ꯑꯍꯥꯟꯕꯃꯛꯇꯗ ꯃꯅꯤꯄꯨꯔꯤ ꯁ꯭ꯇꯣꯔꯤ ꯀꯂꯦꯛꯁꯟ ꯌꯨꯇ꯭ꯌꯨꯕ ꯆꯦꯅꯦꯜ ꯑꯁꯤꯒꯤ ꯋꯥꯔꯤ ꯇꯥꯕꯤꯔꯤꯕ ꯂꯤꯁꯅꯔ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯩꯍꯥꯛꯅ ꯑꯅꯧꯕ ꯋꯥꯔꯤ ꯑꯃ ꯄꯨꯗꯨꯅ ꯂꯥꯛꯆꯔꯦ꯫ ꯉꯁꯤꯒꯤ ꯋꯥꯔꯤꯁꯤ ꯃꯌꯥꯝꯅ ꯈꯧꯔꯥꯡꯅ ꯉꯥꯏꯅꯔꯤꯕ ꯑꯏꯕꯤꯁꯤꯡꯒꯤ ꯃꯔꯛꯇꯒꯤ ꯑꯃ ꯂꯧꯈꯠꯆꯔꯒ ꯄꯨꯗꯨꯅ ꯂꯥꯛꯆꯕꯅꯤ꯫ ꯑꯏꯕꯤꯅ ꯋꯥꯔꯤꯁꯤ ꯏꯊꯣꯛꯆꯔꯛꯄ ꯃꯇꯝꯗ ꯀꯅꯥꯒꯨꯝꯕ ꯑꯃꯠꯇꯒ ꯃꯔꯤ ꯂꯩꯅꯖꯗꯦ꯫ ꯑꯏꯕꯤꯒꯤ ꯋꯥꯈꯜꯅ ꯁꯥꯒꯠꯆꯗꯨꯅ ꯏꯖꯕꯅꯤ꯫ ꯃꯌꯥꯝ ꯄꯨꯟꯅ ꯇꯥꯃꯤꯟꯅꯁꯤ꯫ ꯂꯩꯖꯔꯦ, one of the most talented writer ꯕꯂꯥꯕꯤ ꯃꯉꯥꯡꯒꯤ ꯈꯨꯠꯏꯗ ꯀꯅꯥꯅ ꯍꯦꯜꯂꯤ? ꯀꯝꯃ꯭ꯌꯨꯅꯤꯇꯤ ꯍꯣꯜ ꯑꯃꯗꯅꯤ꯫ ꯆꯥꯎꯔꯥꯛꯅ ꯄꯨꯡꯗꯨꯁꯨ ꯑꯌꯨꯛꯀꯤ 11 ꯍꯦꯜꯂꯛꯄꯗ ꯉꯥꯏꯔꯤ꯫ ꯀꯥꯂꯦꯟ ꯆꯪꯉꯛꯄꯒ ꯑꯣꯏꯔꯦ, ꯅꯨꯡꯁꯥ ꯈꯔꯁꯨ ꯁꯥꯏ꯫ ꯎ ꯋꯥꯅꯆꯤꯡꯕꯗꯤ ꯑꯃꯠꯇ ꯍꯧꯗ꯭ꯔꯦ꯫ ꯕꯤꯜꯗꯤꯡꯁꯤꯡꯅ ꯃꯍꯨꯠ ꯂꯣꯏꯅ ꯁꯤꯟꯈ꯭ꯔꯕꯅꯤꯅ ꯎꯔꯨꯝ ꯍꯥꯏꯕꯗꯨꯃ ꯃꯆꯦꯠ ꯑꯃꯠꯇ ꯂꯩꯈꯤꯗ꯭ꯔꯕꯅꯤ꯫ ꯃꯔꯝꯁꯤꯅ ꯂꯩꯀꯥꯏꯒꯤ ꯃꯤꯌꯥꯝꯗꯣ ꯀꯦꯝꯄꯦꯟ ꯃꯐꯝ ꯑꯣꯏꯔꯤꯕ ꯀꯝꯃ꯭ꯌꯨꯅꯤꯇꯤ ꯍꯣꯜꯗꯨꯗ ꯆꯟꯅꯕ ꯀ꯭ꯔꯤꯛ ꯀ꯭ꯔꯤꯛ ꯏꯟꯅꯔꯒ ꯐꯝꯃꯝꯃꯤ꯫ ꯁꯣꯔꯣꯛꯇꯨꯒꯤ ꯃꯇꯥꯏ ꯃꯇꯥꯏꯗꯅ ꯂꯥꯛꯏꯕ ꯁ꯭ꯄꯦꯁꯦꯜ ꯒꯦꯁꯁꯤꯡꯗꯣ ꯀꯦꯟꯗ꯭ꯔ ꯄꯨꯟꯕ, ꯑꯗꯨꯒ ꯂꯩꯀꯥꯏꯗꯤ ꯄꯨꯟꯗꯕ ꯀꯌꯥ ꯑꯃꯒꯤ ꯒꯥꯔꯤꯅ ꯄꯔꯦꯡꯅꯤ꯫ ꯌꯧ ꯌꯧ ꯏꯔꯥꯡ ꯂꯥꯡꯉꯤ ꯃꯤꯇꯤꯡ ꯍꯧꯗ꯭ꯔꯤꯕꯒꯤ꯫ ꯚꯣꯠꯇ ꯊꯋꯥꯏ ꯌꯥꯎꯖꯕ ꯀꯥꯡꯕꯨ, ꯀꯦꯟꯗꯤꯗꯦꯠ ꯅꯨꯡꯁꯤꯕꯒꯤ ꯂꯥꯛꯄ ꯀꯥꯡꯕꯨ, ꯏꯔꯥꯡ ꯄꯥꯝꯕꯒꯤ ꯂꯥꯛꯄ ꯀꯥꯡꯕꯨ, ꯃꯤꯋꯥ ꯉꯥꯡꯅꯕꯒꯤ ꯂꯥꯛꯄ ꯀꯥꯡꯕꯨ, ꯑꯇꯣꯞꯄ ꯀꯦꯟꯗꯤꯗꯦꯠꯀꯤ ꯃꯤꯑꯣꯏꯅ ꯑꯔꯣꯟ ꯑꯊꯨꯞ ꯈꯪꯗꯣꯛꯅꯕ ꯑꯃꯗꯤ ꯇꯥꯟꯖꯥ ꯆꯥꯔꯗꯤ ꯍꯥꯏꯗꯅ ꯃꯤꯒꯤ ꯀꯦꯝꯄꯦꯟ ꯊꯨꯒꯥꯏꯒꯦ ꯂꯥꯛꯄ ꯀꯥꯡꯕꯨ ꯃꯈꯜ ꯂꯣꯏꯅ ꯁꯨꯔꯦ꯫ ꯉꯥꯏꯍꯥꯛꯀꯤ ꯃꯇꯨꯡꯗ welcome speech ꯄꯤꯅꯕ ꯂꯩꯀꯥꯏ ꯀ꯭ꯂꯕꯀꯤ ꯄ꯭ꯔꯁꯤꯗꯦꯟꯗꯨ ꯊꯣꯛꯂꯛꯂꯒ ꯃꯥꯏꯀ꯭ꯔꯣꯐꯣꯟ ꯃꯅꯥꯛꯇ ꯆꯪꯁꯤꯜꯂꯤ꯫ ꯅꯍꯥ ꯌꯥꯝꯅ ꯑꯣꯏꯔꯤꯕ, ꯃꯁꯥ ꯏꯅꯥꯞ ꯅꯥꯞꯄ, ꯀꯨꯆꯨ ꯃꯌꯥꯏ ꯑꯣꯏꯔꯞ ꯉꯧꯕ, ꯍꯦꯛ ꯌꯦꯡꯕꯗ ꯖꯄꯥꯅꯤꯁ ꯍꯥꯏꯔꯞ ꯃꯥꯟꯕ, ꯑꯉꯥꯡ ꯑꯣꯏꯅ ꯔꯥꯖꯅꯤꯇꯤ ꯄꯥꯝꯗꯨꯅ ꯊꯣꯔꯛꯄ ꯀꯤꯁꯣꯔꯁꯨ VIP gas ꯃꯌꯥꯝ ꯃꯔꯛꯇꯨꯗ ꯐꯝꯕ ꯌꯥꯎꯔꯤ꯫ ꯃꯍꯥꯛꯁꯤꯅꯤ ꯃꯌꯥꯝꯗꯨꯗꯒꯤ ꯍꯦꯟꯅ ꯃꯔꯨ ꯑꯣꯏꯔꯤꯕ ꯃꯤꯁꯛꯁꯦ꯫ ꯀꯦꯟꯗꯤꯗꯦꯠ ꯑꯣꯏꯅ ꯍꯟꯗꯛꯅ ꯑꯍꯥꯟꯕ ꯆꯣꯡꯊꯣꯛꯆꯔꯛꯄꯅꯤ꯫ ꯃꯥꯕꯨ ꯅꯨꯡꯁꯤꯕ, ꯁꯄꯣꯔꯠ ꯇꯧꯕꯁꯤ ꯅꯍꯥꯁꯤꯡꯅ ꯍꯦꯜꯂꯤ꯫ ꯑꯗꯨꯅ ꯅꯍꯥꯅ ꯑꯅꯝꯕ ꯇꯤꯜꯂꯤ ꯃꯐꯝꯗꯣ꯫ ꯃꯐꯝ ꯑꯅꯤ ꯑꯃꯁꯨ ꯆꯠꯀꯗꯧꯕ ꯋꯥꯠꯄꯒꯤ ꯐꯣꯟ ꯃꯅꯝ ꯃꯅꯝꯁꯨ ꯇꯧꯁꯤꯜꯂꯛꯄ ꯂꯦꯞꯇꯦ꯫ ꯃꯌꯥꯝ ꯃꯔꯛꯇꯨꯗ ꯃꯥꯒꯤ ꯅꯨꯄꯤꯒꯤ ꯗ꯭ꯔꯥꯏꯚꯔꯗꯨꯒꯤꯁꯨ ꯀꯣꯜ ꯑꯅꯤ ꯂꯩꯔꯝꯃꯤ꯫ ꯑꯇꯩꯁꯤꯡꯗꯨ ꯍꯥꯟꯅ ꯇꯧꯗ꯭ꯔꯤꯉꯩꯗ ꯗ꯭ꯔꯥꯏꯚꯔꯗꯨꯗ ꯇꯧꯁꯤꯜꯂꯤ꯫ ꯇ꯭ꯔꯨꯠ ꯇ꯭ꯔꯨꯠ ꯑꯍꯨꯝꯂꯛ ꯍꯦꯛ ꯆꯠꯄꯒ ꯄꯥꯏꯈꯠꯂꯛꯏ꯫ "ꯍꯜꯂꯣ ꯁꯥꯔ, ꯑꯩ ꯃꯦꯗꯥꯝꯒꯤ ꯃꯅꯥꯛꯂꯣꯝꯗ ꯑꯣꯏꯅ ꯆꯠꯂꯒꯦ꯫ ꯑꯩꯈꯣꯏ ꯕꯦꯝꯃꯁꯦ ꯃꯃꯥꯏ ꯃꯅꯥꯛ ꯆꯠꯀꯦꯅ ꯉꯁꯤ ꯃꯦꯂꯥ ꯌꯦꯡꯕ ꯄꯨꯕꯤꯌꯨꯅ ꯅꯤꯡꯉꯥꯏ ꯇꯧꯔ ꯂꯩꯔꯦ꯫" ꯀꯦꯁꯣꯔꯁꯨ ꯅꯥꯀꯟ ꯑꯃꯗ ꯃꯉꯛꯇꯨ ꯈꯤꯇꯪ ꯆꯠꯊꯣꯛꯑꯒ ꯈꯣꯟꯖꯦꯜꯁꯨ ꯈꯤꯇꯪ ꯀꯟꯅ ꯍꯥꯏꯅꯕ ꯍꯣꯠꯅꯩ꯫ ꯃꯐꯝꯗꯨ ꯏꯔꯥꯡ ꯂꯥꯡꯕꯅꯤ꯫ "ꯃꯗꯨꯕꯨ ꯆꯥꯛꯁꯨ ꯆꯥꯔꯝꯈꯤꯔꯣꯏ꯫ ꯉꯁꯥꯏ ꯁ꯭ꯀꯨꯜ ꯆꯠꯄꯗ ꯁꯪꯒꯣꯝ ꯒ꯭ꯂꯥꯁ ꯑꯃꯒ ꯂꯐꯣꯏ ꯑꯃꯈꯛꯀꯅꯤꯅꯦ ꯆꯥꯈꯤꯕꯗꯣ, ꯋꯥꯗꯦ ꯍꯥꯏꯕ꯭ꯔꯅꯦ?" ꯅꯥꯀꯟꯗꯩ ꯃꯄꯥꯒꯤ ꯈꯣꯟꯖꯦꯜ ꯇꯥꯕꯗ ꯋꯥꯗꯦ ꯍꯥꯏꯅ ꯅꯤꯡꯉꯥꯏ ꯇꯧꯔꯛꯏ꯫ ꯅꯤꯡꯉꯥꯏ ꯇꯧꯔꯤꯈꯩ ꯌꯥꯏ ꯍꯥꯏꯕꯁꯦ ꯃꯁꯤꯒꯤ ꯇ꯭ꯔꯤꯛꯁꯤ ꯃꯆꯥꯅꯨꯄꯤ ꯄꯤꯛꯇ꯭ꯔꯨꯁꯤꯅ ꯈꯪꯉꯤ꯫ ꯑꯗꯨꯅ ꯌꯥꯅ ꯌꯥꯅꯕ ꯀꯗꯔ ꯇꯧꯔꯛꯂꯤꯕꯅꯤ꯫ ꯃꯆꯥꯒꯤ ꯅꯤꯡꯉꯥꯏ ꯃꯈꯣꯜ ꯇꯥꯕꯗ ꯊꯃꯣꯏ ꯏꯄꯦ ꯄꯦꯊꯩ꯫ ꯑꯗꯨꯅ ꯉꯁꯤꯁꯨ ꯃꯆꯥ ꯅꯨꯡꯁꯤꯕꯗꯨꯒꯤ ꯃꯌꯥꯏꯅ ꯍꯦꯟꯈꯤꯕꯅ ꯃꯆꯥꯒꯤ ꯅꯤꯡꯉꯥꯏꯅ ꯉꯝꯍꯟꯈ꯭ꯔꯦ꯫ "ꯌꯥꯔꯦ, ꯌꯥꯔꯦ, ꯃꯃꯥꯏ ꯃꯅꯥꯛ ꯆꯠꯃꯤꯟꯅꯔꯨꯔꯣ꯫ ꯑꯗꯨꯒ ꯏꯔꯦꯟꯖꯅ ꯍꯜꯂꯛꯎꯀꯣ ꯆꯤꯡꯂꯦꯟ, ꯒꯥꯔꯤꯒ ꯌꯥꯝ ꯆꯤꯟꯕꯅꯤ꯫" "ꯍꯣꯏ ꯁꯥꯔ꯫ ꯒꯥꯔꯤꯗꯣ ꯐꯖꯅ ꯊꯧꯔꯣ, ꯑꯩꯁꯨ ꯊꯝꯂꯒꯦ꯫" ꯍꯥꯏꯅꯗꯨꯅ ꯐꯣꯟ ꯊꯝꯃꯒ ꯂꯩꯀꯥꯏꯒꯤ ꯀ꯭ꯂꯕꯀꯤ ꯁꯦꯀ꯭ꯔꯦꯇꯔꯤꯅ ꯃꯥꯒꯤ ꯃꯔꯝꯗ ꯃꯥꯕꯨ ꯁꯧꯒꯠꯄꯒꯤ ꯋꯥꯍꯩ ꯈꯔ ꯊꯝꯕꯗꯣ ꯇꯥꯔꯝꯃꯤ꯫ ꯁꯦꯀ꯭ꯔꯦꯇꯔꯤꯗꯨ ꯍꯦꯛ ꯂꯣꯏꯈꯤꯕꯒ ꯑꯍꯜ ꯑꯃꯅ ꯃꯥꯕꯨ ꯑꯃꯨꯛ ꯅꯨꯡꯁꯤꯕꯒꯤ ꯃꯉꯣꯟꯗ ꯃꯌꯥꯝ ꯄꯨꯂꯞꯅ ꯚꯣꯠ ꯄꯤꯁꯤ ꯍꯥꯏꯅ ꯉꯥꯡꯕꯗꯣ, ꯑꯣꯄꯣꯖꯤꯁꯟꯒꯤ ꯀꯥꯡꯕꯨ ꯈꯔ ꯒꯥꯔꯤ ꯊꯧꯔꯛꯂꯒ ꯃꯥꯒꯤ ꯃꯤꯇꯤꯡ ꯃꯐꯝꯗꯨ ꯑꯗꯨꯃꯛꯇꯗ ꯒꯥꯔꯤꯒꯤ ꯍꯣꯔꯟ ꯌꯥꯛꯅ ꯌꯥꯛꯅ ꯈꯣꯡꯖꯤꯜꯂꯛꯂꯒ ꯊꯨꯒꯥꯏꯅꯕ ꯍꯣꯠꯅꯩ꯫ ꯐꯤꯡꯒꯟꯕ ꯅꯍꯥ ꯈꯔ ꯌꯥꯎꯔꯤꯕꯗꯨ ꯎꯁꯤꯠ ꯃꯟꯗꯦ ꯍꯥꯏꯅ ꯐꯨꯛ ꯐꯨꯛ ꯍꯧꯒꯠꯅꯔꯛꯄꯗ ꯀꯤꯁꯣꯔꯁꯨ ꯐꯨꯛ ꯍꯧꯒꯠꯂꯒ ꯃꯥꯏꯀ꯭ꯔꯣꯐꯣꯟ ꯃꯅꯥꯛꯇ ꯆꯪꯁꯤꯜꯂꯤ꯫ "ꯃꯌꯥꯝ ꯑꯝꯇ ꯇꯞꯊꯕꯤꯌꯨ꯫ ꯈꯠꯅ ꯆꯩꯅꯕꯒꯤ ꯊꯕꯛꯁꯤ ꯑꯩ ꯀꯌꯥ ꯄꯥꯝꯖꯗꯦ꯫ ꯑꯩꯒꯤꯗꯃꯛ ꯁꯨꯃꯥꯏꯅ ꯇꯧꯕꯤꯒꯅꯨ꯫ ꯃꯈꯣꯏ ꯆꯠꯈ꯭ꯔꯀꯥꯟꯗ ꯑꯩꯈꯣꯏ ꯇꯞꯅ ꯁꯥꯟꯇꯤꯗ ꯇꯧꯔꯒ ꯂꯣꯏꯔꯦ꯫ ꯑꯩꯈꯣꯏ ꯈꯨꯠ ꯌꯥꯎꯅꯒꯨꯝꯁꯤ꯫" ꯑꯍꯜ ꯈꯔ ꯌꯥꯎꯔꯤꯗꯨꯅꯁꯨ ꯈꯠꯅ ꯆꯩꯅꯕ ꯊꯣꯛꯇꯅꯕ ꯈꯥꯝꯖꯤꯜꯂꯤ꯫ ꯑꯗꯨꯕꯨ ꯑꯍꯜ ꯃꯌꯥꯝꯁꯤꯡꯗꯨꯒꯤ ꯃꯔꯛꯇ ꯐꯤꯡꯒꯟꯕ ꯈꯔꯗꯤ ꯊꯥꯖꯤꯜꯂꯨ, ꯐꯨꯖꯤꯜꯂꯨ, ꯏꯟꯁꯤꯟꯕ ꯌꯥꯎꯔꯤꯕꯅꯤ꯫ ꯑꯃꯅ ꯑꯃ ꯈꯥꯝꯅꯔꯤꯉꯩ ꯃꯥꯒꯤ ꯅꯨꯄꯤꯒꯤ ꯚꯤꯗꯤꯑꯣ ꯀꯣꯜ ꯂꯥꯛꯁꯤꯜꯂꯛꯏ꯫ ꯄꯥꯏꯔꯨꯗꯦ, ꯀꯛꯊꯠꯂꯒ ꯃꯌꯥꯝ ꯈꯥꯝꯗꯣꯛꯅꯔꯤꯗꯨꯗ ꯃꯥꯁꯨ ꯌꯥꯎꯁꯤꯜꯂꯤ꯫ ꯐꯤꯡꯒꯟꯕ ꯅꯍꯥꯁꯤꯡꯗꯨ ꯈꯥꯝꯅꯕꯗ ꯊꯕꯛ ꯑꯃ ꯑꯣꯏꯔꯝꯃꯤ꯫ ꯉꯥꯏꯍꯥꯛ ꯐꯤꯡꯒꯠꯅꯔꯨꯔꯕꯁꯨ ꯈꯥꯝꯅꯕ ꯌꯥꯎꯕꯅ ꯈꯠꯅꯔꯨꯗ꯭ꯔꯦ꯫ ꯇꯞꯊꯅꯔꯛꯂꯦ꯫ ꯃꯌꯥꯝꯗꯨ ꯃꯐꯝ ꯃꯐꯝꯗꯨꯗ ꯇꯞꯅ ꯐꯝꯅꯈ꯭ꯔꯦ꯫ ꯏꯁꯥꯎ ꯁꯥꯎꯔꯝꯕ, ꯐꯤꯡꯒꯠꯅꯔꯝꯕ ꯃꯌꯥꯝꯗꯨꯁꯨ ꯈꯔ ꯇꯞꯊꯅꯈ꯭ꯔꯦ꯫ ꯔꯤꯐ꯭ꯔꯦꯁꯃꯦꯟ ꯍꯥꯟꯅ ꯇꯧꯊꯣꯛꯂꯁꯤ ꯍꯥꯏꯅ ꯂꯩꯀꯥꯏꯒꯤ ꯂꯩꯁꯥꯕꯤꯁꯤꯡꯅ ꯇꯤꯜꯂꯤꯕ ꯃꯌꯥꯝꯗꯨꯗ ꯆꯥꯅꯕ ꯁꯤꯜꯂꯤꯕꯁꯤꯡꯗꯣ ꯌꯦꯟꯊꯣꯛꯂꯤꯉꯩ ꯇꯥꯟꯖꯥꯗꯅꯤ ꯀꯦꯁꯣꯔꯁꯨ ꯃꯥꯒꯤ ꯅꯨꯄꯤꯗ ꯚꯤꯗꯤꯑꯣ ꯀꯣꯜ ꯇꯧꯁꯤꯜꯂꯝꯃꯤ꯫ ꯍꯩꯁꯤꯡꯕꯤ ꯃꯆꯥꯅꯨꯄꯤꯅ ꯄꯥꯏꯔꯛꯑꯒ, "ꯄꯥꯕꯨꯡ, ꯏꯃꯥꯒ ꯑꯩꯒꯗꯤ ꯌꯨꯝꯗ ꯍꯜꯂꯒ ꯄꯥꯕꯨꯡꯅ ꯂꯩꯕ ꯐ꯭ꯔꯣꯛ ꯐꯖꯕꯗꯣ ꯑꯗꯨ ꯁꯦꯠꯂꯒ ꯃꯦꯂꯥ ꯌꯦꯡꯕ ꯆꯠꯀꯅꯤ꯫" ꯃꯁꯝ ꯇꯪꯈꯥꯏ ꯇꯪꯈꯥꯏ ꯄꯨꯜꯂꯒ ꯃꯈꯖꯥꯏ ꯗꯣꯟ ꯗꯣꯟ ꯂꯥꯎꯈꯩ ꯁ꯭ꯀꯨꯜ ꯌꯨꯅꯤꯐꯣꯔꯝꯗꯨꯒ ꯚꯤꯗꯤꯑꯣ ꯀꯣꯜꯗꯨꯗ ꯃꯆꯤꯟ ꯃꯆꯥꯗꯨꯅ ꯆꯕꯦꯡ ꯆꯕꯦꯡ ꯉꯥꯡꯉꯤꯕꯗꯣ ꯊꯪꯅꯅ ꯐꯝꯃꯤꯟꯅꯕ ꯑꯍꯜꯗꯨꯅ ꯎꯔꯒ ꯅꯣꯛꯏ꯫ "ꯏꯆꯥꯅꯨꯄꯤꯔ ꯁꯥꯔ?" ꯀꯤꯁꯣꯔꯁꯨ ꯅꯣꯛꯑꯒ, "ꯃꯥꯅꯤ ꯈꯨꯔꯥ꯫" ꯃꯆꯥꯗ ꯑꯃꯨꯛ ꯑꯣꯟꯁꯤꯜꯂꯒ, "ꯃꯆꯥ ꯊꯣꯏꯕꯤ, ꯃꯃꯥꯗꯣ ꯉꯔꯥꯡꯗꯩ ꯅꯥꯏꯠ ꯇꯥꯕꯅꯤ, ꯋꯥꯔꯝꯃꯅꯤ꯫ ꯍꯌꯦꯡ ꯄꯥꯕꯨꯡꯅ ꯀꯣꯝꯃꯒ ꯄꯨꯕꯤꯒꯦꯗꯅ꯫" "ꯇꯜꯂꯤ, ꯄꯨꯕꯤꯅꯤ ꯍꯥꯏꯔꯒ ꯁꯨꯛꯄꯨꯁꯨ ꯄꯨꯕꯤꯗꯦ꯫ ꯄꯥꯕꯨꯡꯗꯤ ꯚꯣꯠ ꯂꯦꯞꯄꯗꯩ ꯑꯣꯏꯗꯕ ꯉꯥꯡꯉꯤ꯫ ꯀꯣꯏꯕ ꯆꯠꯁꯤ ꯍꯥꯏꯁꯨ ꯍꯣꯏ ꯍꯥꯏꯔꯒ ꯁꯨꯛꯆꯠ ꯆꯠꯇꯦ꯫" ꯀꯤꯁꯣꯔ ꯅꯣꯛꯏ꯫ "ꯐꯔꯦ ꯐꯔꯦ, ꯅꯃꯥꯗꯣ ꯁꯛ ꯎꯍꯜꯂꯛꯑꯣ꯫" ꯍꯥꯏꯕꯗꯨꯗ ꯃꯥꯒꯤ ꯅꯨꯄꯤꯁꯨ ꯇꯥꯔ ꯃꯥꯜꯂꯦ꯫ ꯐꯣꯟꯗꯨ ꯃꯆꯥꯗꯩ ꯃꯥꯅ ꯂꯧꯔꯒ ꯋꯥꯔꯤ ꯁꯥꯟꯅꯩ꯫ ꯅꯨꯄꯤꯁꯤꯁꯨ ꯊꯣꯠ ꯃꯦꯡꯂꯗꯅ, ꯃꯁꯥ ꯏꯅꯥꯟ ꯅꯥꯜꯂꯗꯅ ꯅꯨꯄꯥꯁꯤꯒꯤ ꯅꯨꯄꯤꯅꯤ ꯍꯥꯏꯕꯗ ꯀꯤꯁꯣꯔꯅꯕꯨ ꯍꯦꯟꯅ ꯅꯣꯞꯅ ꯎꯏ꯫ ꯑꯉꯥꯡꯁꯦ ꯃꯣꯏ ꯃꯄꯥꯅ ꯅꯤꯡꯉꯥꯏ ꯇꯧꯍꯟꯕ ꯂꯝꯗꯝꯅꯈꯤꯗꯅ, ꯃꯥꯏ ꯅꯤꯡꯉꯥꯏ ꯆꯠꯂꯦ ꯈꯪꯗꯅꯅꯦ ꯅꯤꯡꯉꯥꯏ ꯇꯧꯕ ꯌꯥꯝ ꯍꯩꯔꯦ꯫ ꯑꯩꯅꯗꯤ ꯃꯃꯥ ꯋꯥꯔꯝꯃꯅꯤ ꯍꯥꯏꯕꯅꯤꯅꯦ꯫ ꯈꯪꯗꯦ ꯈꯪꯗꯦ, ꯅꯤꯡꯉꯥꯏ ꯌꯥꯗ꯭ꯔꯦ꯫ ꯍꯣꯔꯦꯟ ꯉꯥꯏꯍꯥꯛ ꯄꯨꯕꯤꯔꯒꯦ꯫ ꯃꯤꯇꯤꯡ ꯇꯧꯔꯤꯕꯣ? ꯑꯩꯅ ꯐꯣꯟ ꯇꯧꯔꯨꯅꯨ, ꯊꯕꯛ ꯆꯤꯜꯂꯝꯒꯅꯤ ꯍꯥꯏꯕ ꯌꯥꯗꯦ꯫ ꯃꯤꯇꯤꯡꯕꯨꯗꯤ ꯂꯣꯏꯗ꯭ꯔꯤꯗ, ꯑꯗꯨꯗ ꯔꯤꯐ꯭ꯔꯦꯁꯃꯦꯟ ꯃꯇꯝ ꯑꯣꯏꯔꯤꯕ꯫ ꯑꯆꯔꯥꯁꯨ, "ꯐꯔꯦꯅꯦ ꯑꯗꯨꯗꯤ, ꯑꯩꯁꯨ ꯊꯝꯃꯒꯦ꯫ ORSꯀꯗꯣ ꯈꯔ ꯊꯛꯆꯤꯜꯂꯣ꯫ ꯅꯁꯥꯗꯣ ꯚꯣꯠꯇ ꯁꯣꯛꯆꯤꯟꯈꯤꯅꯤꯀꯣ꯫ ꯍꯛꯆꯥꯡꯅ ꯃꯔꯨꯅꯤ꯫ ꯑꯩꯅ ꯄ꯭ꯔꯣꯇꯤꯟ ꯈꯔꯁꯨ ꯐꯥꯔꯃꯥꯁꯤꯗꯩ ꯄꯨꯔꯛꯄꯅꯤ꯫ ꯉꯔꯥꯡꯁꯨ BP ꯌꯥꯝ ꯅꯦꯝꯃꯦ ꯇꯧꯔꯤꯗꯣ꯫ ꯈꯔ ꯈꯔ ꯆꯥꯁꯤꯜꯂꯣ, ꯂꯝꯕꯤ ꯍꯥꯏꯕ ꯂꯩꯇꯦ, ꯃꯐꯝ ꯆꯥꯗꯦ ꯍꯥꯏꯕ ꯂꯩꯇꯦ꯫" "ꯍꯣꯏꯗ, ꯑꯩ ꯑꯗꯨꯝ ꯈꯪꯉꯤ, ꯀꯩꯗꯧꯔꯒꯦ? ꯕꯦꯝꯃ ꯄꯥꯏꯍꯜꯂꯣ꯫" ꯍꯥꯏꯕꯗꯨ ꯂꯣꯏꯐꯥꯠꯇ꯭ꯔꯤ, ꯑꯈꯠꯄꯤ ꯃꯆꯥꯗꯨꯅ ꯃꯃꯥꯗꯩ ꯐꯣꯟ ꯃꯨꯜꯂꯒ ꯃꯄꯥꯗ ꯋꯥ ꯇꯝꯅꯤꯡꯕꯒꯤ, ꯍꯥꯏꯅꯤꯡꯕꯒꯤ ꯈꯜꯂꯒ ꯁꯥꯖꯤꯟꯗꯨꯅ ꯂꯠ ꯂꯠ ꯍꯥꯏꯔꯛꯏ꯫ "ꯄꯥꯕꯨꯡ, ꯑꯅꯦ, ꯉꯁꯥꯏ ꯑꯩꯈꯣꯏ ꯏꯃꯥꯟꯅꯕ ꯑꯃꯅ ꯑꯩꯉꯣꯟꯗ ꯃꯃꯤꯠꯇꯣ ꯁꯥꯎꯔꯒ ꯇꯨ ꯇꯨ ꯁꯨꯃꯥꯏ ꯁꯨꯃꯥꯏ ꯌꯦꯡꯉꯛꯏꯕ꯫ ꯑꯗꯣ ꯍꯌꯦꯡ ꯄꯥꯕꯨꯡꯅ ꯁ꯭ꯀꯨꯜ ꯂꯥꯛꯑꯒ ꯐꯨꯗ꯭ꯔꯗꯤ ꯑꯩ ꯁ꯭ꯀꯨꯜ ꯆꯠꯂꯣꯏ꯫" ꯃꯥꯁꯨ ꯌꯦꯡꯂꯒ ꯃꯇꯧ ꯇꯝꯂꯒꯅꯤ ꯍꯥꯏꯔꯛꯂꯤꯕꯗꯣ꯫ ꯅꯥꯀꯟꯗꯩ ꯑꯆꯔꯥꯅ, "ꯕꯦꯝꯃ, ꯁ꯭ꯀꯨꯜ ꯆꯠꯇꯕ ꯏꯁ ꯚꯦꯔꯤ ꯕꯦꯗ꯫ ꯃꯃꯥꯅ ꯍꯥꯏꯕꯗꯨ ꯀꯥꯎꯅꯨꯀꯣ꯫ ꯄꯥꯕꯨꯡꯗꯣ ꯊꯕꯛ ꯑꯔꯨꯕ ꯇꯧꯔꯤꯕꯅꯤ, ꯐꯣꯟ ꯊꯝꯈ꯭ꯔꯣ꯫" ꯌꯥꯅꯤꯡꯗꯦ, ꯌꯥꯔꯣꯏ ꯍꯥꯏꯅ ꯅꯤꯡꯉꯥꯏ ꯇꯧꯔꯤ꯫ ꯃꯃꯥꯅ ꯅꯝꯗꯨꯅ ꯀꯛꯊꯠꯅꯕ ꯍꯣꯠꯅꯩ꯫ ꯃꯄꯥꯗꯨꯁꯨ ꯊꯝꯗꯦ, ꯅꯣꯛꯃꯤ ꯅꯣꯛꯃꯤ ꯌꯦꯡꯖꯩ꯫ ꯑꯁꯨꯝꯅ ꯇꯧꯔꯤꯉꯩ ꯇꯥꯟꯖꯥꯗꯅꯤ ꯒꯥꯔꯤꯗꯨ ꯀꯟꯅ ꯊꯦꯡꯖꯤꯟꯕꯒꯤ ꯐꯣꯟꯗꯨ ꯃꯈꯥꯗ ꯇꯥꯈꯤꯕꯒꯤ ꯏꯃꯝ ꯃꯝꯂꯛꯄ, ꯏꯋꯥꯎ ꯋꯥꯎꯕꯒꯤ ꯁꯛꯇꯝꯗꯨ ꯎꯔꯝꯃꯤ꯫ ꯒꯥꯔꯤꯅ ꯂꯦꯡꯕꯗ ꯐꯣꯟꯗꯨꯁꯨ ꯃꯐꯝ ꯂꯦꯡꯕꯒꯤ ꯊꯛ ꯊꯛ ꯅꯣꯝꯂꯒ ꯎꯏ꯫ ꯐꯨꯛ ꯍꯧꯒꯠꯂꯒ ꯃꯆꯥ ꯑꯄꯤꯛꯄꯗꯨ ꯀꯧꯏ꯫ "ꯏꯆꯥ ꯊꯣꯏꯕꯤ, ꯏꯆꯥ ꯊꯣꯏ, ꯕꯦꯝꯃ, ꯃꯃꯥ, ꯀꯩꯅꯣ ꯅꯣꯏ ꯀꯅꯥꯝ ꯈꯨꯝꯃꯛꯇ꯭ꯔꯤꯁꯦ? ꯑꯩꯅ ꯀꯧꯔꯤꯁꯦ ꯇꯥꯕ꯭ꯔꯣ? ꯕꯦꯝꯃ!" ꯈꯣꯟꯖꯦꯜ ꯍꯣꯡꯉꯤ, ꯂꯥꯎꯔꯒ ꯗ꯭ꯔꯥꯏꯚꯔꯗꯨꯕꯨ ꯀꯧꯏ꯫ ꯂꯥꯛꯃꯤꯟꯅꯕꯁꯤꯡ ꯃꯅꯥꯛ ꯅꯛꯅ ꯂꯩꯔꯤꯕꯗꯣ ꯁꯨ ꯎꯔꯨꯗ ꯀꯣꯏꯀꯧ ꯀꯧꯔꯒ ꯃꯐꯝ ꯈꯪꯗꯅ ꯐꯤꯡꯅ ꯆꯦꯜꯂꯤ꯫ ꯒꯥꯔꯤ ꯃꯅꯥꯛ ꯌꯧꯔꯛꯂꯦ꯫ "ꯕꯦꯝꯃꯗꯣ ꯒꯥꯔꯤꯗ ꯃꯤꯅ ꯊꯣꯡꯒꯥꯏꯔꯝꯃꯦ, ꯊꯤꯅ ꯁꯣꯛꯏ꯫ ꯍꯜꯂꯣ ꯐꯥꯎ ꯍꯥꯏꯔꯛꯈꯤꯗ꯭ꯔꯦ꯫ ꯑꯝꯇ ꯆꯠꯁꯤ, ꯈꯔ ꯊꯨꯔꯣꯅꯦ ꯅꯣꯏ!" ꯍꯥꯏꯗꯨꯅ ꯂꯥꯎꯕꯗꯨꯗ ꯃꯌꯥꯝꯁꯤꯡꯗꯨ ꯃꯍꯩ ꯃꯍꯩ ꯄꯥꯈꯠꯅꯕꯒꯤ ꯄꯨꯝꯅꯤꯟ ꯍꯦꯛ ꯅꯤꯜꯂꯤ ꯃꯐꯝꯗꯣ꯫ ꯃꯔꯤ ꯃꯔꯤ ꯊꯧꯗꯣꯛꯅꯈ꯭ꯔꯦ ꯒꯥꯔꯤꯁꯤꯡꯗꯣ꯫ ꯑꯗꯨꯕꯨ ꯃꯐꯝꯗꯨꯗ ꯇꯤꯜꯂꯤꯕ ꯃꯌꯥꯝꯗꯨꯒꯤ ꯋꯥꯔꯤꯗꯤ ꯂꯣꯏꯍꯧꯗ꯭ꯔꯤ꯫ "ꯀꯃꯥꯏ ꯇꯧꯔꯤꯖꯥꯠꯅꯣꯅꯦ? ꯃꯤꯅ ꯊꯣꯝꯃꯝꯃꯤ ꯍꯥꯏꯁꯤꯕꯣ? ꯂꯧꯇꯨꯅꯕꯨ ꯑꯣꯏꯔꯝꯒꯅꯤ꯫ ꯀꯌꯥꯝ ꯊꯤꯅꯕꯨ ꯁꯣꯛꯑꯖꯥꯠꯅꯣꯅꯦ? ꯑꯁ, ꯑꯣꯟꯊꯣꯛꯏꯗ!" ꯑꯍꯜ ꯑꯃꯅ ꯑꯃꯨꯛ, "ꯍꯧꯖꯤꯛꯇ ꯚꯤꯗꯤꯑꯣ ꯀꯣꯜꯗ ꯋꯥꯔꯤ ꯁꯥꯟꯅꯔꯝꯕꯅꯤ꯫ ꯑꯉꯥꯡꯗꯨꯁꯨ ꯑꯣꯟꯊꯣꯛꯅ ꯅꯨꯡꯁꯤꯈ꯭ꯔꯦꯅ ꯍꯥꯏꯅꯔꯝꯂꯤꯕꯅꯤꯅꯦ꯫ ꯀꯜꯂꯛꯄ ꯌꯥꯝꯃꯤ꯫ ꯚꯣꯠꯁꯤꯗ ꯇꯧꯅꯔꯤꯕ ꯏꯔꯥꯡꯁꯦ ꯑꯉꯛꯄ ꯐꯪꯉꯤ꯫ ꯏꯆꯥ ꯏꯁꯨꯒꯅꯦ ꯑꯩꯗꯤ ꯚꯣꯠꯇ ꯆꯦꯜꯍꯟꯕ ꯐꯥꯎ ꯀꯤꯔꯕꯅꯤ꯫ ꯃꯥꯒ ꯄꯥꯟꯅꯕ ꯅꯨꯄꯥꯗꯨꯒꯤ ꯃꯤꯅ ꯇꯧꯕ ꯑꯣꯏꯔꯝꯒꯅꯤꯅꯦ꯫ ꯉꯍꯥꯟꯃꯨꯛꯁꯨ ꯑꯩꯈꯣꯏ ꯏꯕꯨꯡꯉꯣ ꯍꯣꯏꯗ ꯒꯥꯔꯤꯅ ꯊꯣꯝꯗꯧꯒꯤ ꯇꯥꯟꯅꯔꯛꯑꯦꯅ ꯇꯧꯈꯤꯕꯅꯤ꯫ ꯑꯣꯟꯊꯣꯛꯅ ꯀꯤꯖꯔꯦꯗ, ꯚꯣꯠꯀꯤꯗꯃꯛ ꯃꯤ ꯍꯥꯠꯄ ꯐꯥꯎ ꯉꯝꯅꯔꯦꯅꯦ꯫ ꯃꯣꯏꯅ ꯚꯣꯠ ꯈꯣꯝꯕꯗ ꯁꯨꯃꯥꯏꯅ ꯇꯧꯔꯗꯤ ꯂꯩꯀꯥꯏ ꯃꯌꯥꯝ ꯆꯪꯗꯅꯅꯦ ꯀꯦꯁꯣꯔꯗ ꯂꯣꯏꯅ ꯚꯣꯠ ꯄꯤꯒꯅꯤ꯫ ꯅꯨꯡꯉꯥꯏꯇꯦ ꯌꯦꯟꯅꯕꯤꯒꯦ ꯈꯟꯕꯅꯤ, ꯌꯦꯜꯂꯣꯏ ꯈꯪꯒꯅꯤ꯫" ꯃꯍꯩ ꯃꯍꯩ ꯁꯥꯎꯅꯕꯁꯨ ꯌꯥꯎꯏ꯫ ꯌꯨꯝꯗꯒ ꯍꯟꯅꯕ ꯅꯠꯇꯦ꯫ ꯉꯁꯤꯒꯤ ꯊꯧꯗꯣꯛꯇꯨꯒꯤ ꯃꯇꯥꯡꯗ ꯅꯩꯅꯔꯒ ꯍꯣꯜꯗꯨꯗ ꯂꯩꯈ꯭ꯔꯕꯅꯤ꯫ ꯆꯍꯤ ꯈꯔꯒꯤ ꯃꯇꯨꯡꯅꯤ꯫ ꯑꯌꯨꯛꯀꯤ ꯄꯨꯡ 7ꯃꯨꯛ ꯇꯥꯔꯝꯂꯅꯤ꯫ ꯁ꯭ꯄꯣꯔꯠꯁ ꯄꯦꯟ ꯑꯃ ꯁꯦꯠꯂꯤ, ꯄꯨꯃꯥꯒꯤ ꯑꯃꯨꯕ ꯃꯆꯨꯅꯤ꯫ ꯋꯥꯏꯠ ꯃꯆꯨꯒꯤ ꯈꯣꯡꯎꯞꯇꯨꯒ ꯀꯂꯔ ꯄꯥꯟꯕ ꯇꯤ ꯁꯔꯠ ꯑꯉꯧꯕ ꯃꯆꯨ ꯑꯃꯒ ꯃꯈꯣꯡ ꯌꯥꯡꯅ ꯌꯥꯡꯅ ꯊꯥꯡꯂꯒ ꯍꯜꯂꯛꯏ ꯑꯍꯜꯗꯣ꯫ ꯃꯁꯥ ꯏꯉꯧ ꯉꯧꯗ꯭ꯔꯕꯁꯨ ꯇꯨꯈꯣꯡ ꯁꯤꯠ ꯅꯥꯜꯂꯤ꯫ ꯃꯥ ꯂꯥꯛꯄ ꯎꯕꯗ ꯁꯣꯔꯣꯛꯀꯤ ꯃꯇꯥꯏꯋꯥꯏꯗ ꯄꯣꯠ ꯊꯥꯒꯦ ꯇꯧꯔꯝꯕ ꯅꯨꯄꯤꯗꯣ ꯃꯥꯒꯤ ꯄꯣꯠꯌꯣꯝꯗꯨ ꯁꯠ ꯁꯠ ꯆꯦꯔꯪꯗꯨꯗ ꯍꯥꯟꯖꯤꯜꯂꯒ ꯀꯨꯞꯁꯤꯟꯈ꯭ꯔꯦ꯫ "ꯑꯁ, ꯑꯁꯤꯗ ꯈꯔ ꯊꯨꯅ ꯍꯦꯟꯒꯠꯂꯒ ꯆꯠꯈ꯭ꯔꯗꯤ ꯐꯅꯤꯗ꯫ ꯑꯃꯨꯛ ꯆꯪꯉꯛꯄ ꯁꯣꯏꯗꯦ꯫ ꯆꯪꯉꯛꯇ꯭ꯔꯗꯤ ꯐꯈ꯭ꯔꯅꯤꯗ ꯍꯥꯏꯅ ꯅꯤꯡꯖꯔꯕꯁꯨ ꯎꯄꯥꯏ ꯂꯩꯇꯦ꯫ ꯆꯪꯁꯤꯜꯂꯛꯂꯒ ꯂꯦꯞꯄꯤ ꯄꯣꯠꯌꯣꯝꯗꯨꯒꯤ ꯋꯥꯡꯃꯗ꯫ "ꯁꯈꯤ, ꯆꯥꯅꯤꯡꯕ ꯑꯦꯟꯁꯥꯡ ꯌꯥꯎꯕ꯭ꯔꯥ ꯌꯦꯡꯒꯦ꯫" "ꯇꯥꯗ, ꯄꯣꯠ ꯌꯣꯟꯈꯤꯔꯣꯏꯌꯦ꯫" "ꯍꯣꯏꯅꯦ, ꯀꯣꯟꯅ ꯌꯣꯜꯍꯧꯔꯣ꯫ ꯑꯦꯟꯁꯥꯡ ꯈꯔ ꯌꯦꯡꯈꯤꯒꯦ꯫ ꯍꯥꯡꯗꯣꯛꯎꯅꯦ ꯅꯪꯒꯤ ꯄꯣꯠꯌꯣꯝꯁꯦ꯫" "ꯇꯥꯗ, ꯉꯥꯏꯍꯥꯛ ꯋꯥꯠꯈꯤꯅꯤꯌꯦ꯫" "ꯐꯔꯦ, ꯐꯔꯦ, ꯉꯥꯏꯍꯥꯛ ꯉꯥꯏꯔꯒꯦ ꯑꯩꯁꯨ꯫" ꯄꯣꯠꯌꯣꯟꯕꯤ ꯁꯈꯤ ꯏꯁꯨꯛ ꯁꯨꯛꯏ꯫ ꯀꯨꯏꯅ ꯂꯩꯈ꯭ꯔꯅꯤ ꯍꯥꯏꯕꯒꯤ ꯃꯥꯒꯤ ꯄꯣꯠꯁꯤꯡꯗꯣ ꯏꯇꯟ ꯇꯟꯅ ꯊꯥꯡꯗꯣꯔꯛꯏ꯫ "ꯇꯥꯗ, ꯀꯨꯏꯅ ꯂꯦꯞꯄ ꯅꯨꯡꯉꯥꯏꯔꯔꯣꯏ꯫ ꯁꯦ, ꯁꯦ, ꯌꯦꯡꯉꯨꯁꯦ꯫ ꯀꯔꯤ ꯂꯧꯒꯗꯕꯅꯣ? ꯇꯥꯗ ꯉꯥꯏꯕ ꯋꯥꯔꯅꯤ꯫ ꯁꯦ, ꯁꯦ, ꯇꯥꯗꯅ ꯂꯧꯅꯤꯡꯕ ꯄꯣꯠꯇꯣ ꯌꯥꯎꯕ꯭ꯔꯥ ꯌꯦꯡꯕꯤꯔꯣ꯫ ꯈꯥꯃꯦꯟ ꯑꯁꯤꯟꯕꯗꯨꯒ ꯍꯋꯥꯏꯗꯨꯒꯅꯦ, ꯂꯨꯄꯥ 10 10ꯒꯤ ꯌꯣꯝꯃꯛꯎ꯫" "ꯍꯣꯏ, ꯍꯣꯏ, ꯇꯥꯗ꯫" ꯍꯥꯏꯔꯒ ꯈꯥꯃꯦꯟ ꯑꯁꯤꯟꯕꯗꯣ ꯑꯅꯤ ꯑꯃꯒ ꯍꯋꯥꯏ ꯑꯁꯥꯡꯕꯤꯗꯨꯒ ꯃꯄꯨꯟ ꯃꯆꯥ ꯑꯃꯒ ꯄꯤꯔꯛꯄꯗ, "ꯀꯔꯤꯅꯣꯅꯦ ꯍꯩ, ꯈꯥꯃꯦꯟ ꯑꯁꯤꯟꯕꯁꯤꯕꯨ ꯂꯨꯄꯥ 10ꯒꯤ ꯑꯅꯤꯈꯛ ꯇꯧꯕꯁꯤꯗꯤ ꯇꯥꯡꯃꯟꯈ꯭ꯔꯦꯗ꯫" "ꯍꯣ ꯇꯥꯗ, ꯑꯃꯗ ꯂꯨꯄꯥ 5 5 ꯆꯤꯡꯉꯕꯅꯦ, ꯄꯣꯠ ꯌꯥꯝ ꯇꯥꯡꯉꯦ꯫ ꯐꯗꯤꯒꯣꯝ ꯐꯥꯎ ꯃꯄꯨꯜ ꯑꯃꯗ ꯂꯨꯄꯥ 10 ꯄꯤꯔꯦ꯫ ꯇꯥꯗꯒꯤ ꯂꯨꯄꯥ 10ꯒꯤ ꯄꯣꯠꯁꯦ ꯏꯗꯤ ꯌꯥꯝ ꯀꯥꯔꯕꯅꯤ ꯍꯧꯖꯤꯛꯀꯤ ꯃꯇꯝꯗꯕꯨ꯫" ꯃꯈ꯭ꯋꯥꯡꯗꯨ ꯃꯦꯠꯂꯒ ꯄꯣꯠꯇꯨ ꯂꯧꯗꯕꯤꯗ, "ꯈꯥꯃꯦꯟꯗꯣ ꯃꯆꯥ ꯑꯝꯇ ꯍꯥꯄꯛꯎꯅꯦ꯫" ꯏꯁꯥꯎ ꯁꯥꯎꯅꯤꯡꯉꯤ ꯄꯣꯠꯐꯝ ꯐꯝꯃꯤꯗꯣ꯫ ꯁꯥꯎꯔꯁꯨ ꯌꯥꯗꯒꯨꯝ ꯈꯥꯡꯖꯤꯟꯕꯗꯤ ꯀꯌꯥꯗꯤ ꯋꯥꯈ꯭ꯔꯕ꯫ ꯁꯥꯎꯔꯔꯁꯨ ꯖꯣꯏꯅ ꯊꯣꯛꯄ ꯑꯃ ꯈꯨꯝꯃꯛꯄꯗ ꯋꯥꯒ ꯈꯨꯝꯐꯝ ꯂꯩꯔꯣꯏꯗꯧꯔꯤꯕꯅꯤ꯫ "ꯌꯥꯔꯣꯏ ꯍꯥꯏꯕ ꯇꯥꯗ ꯅꯪꯕꯣ, ꯈꯨꯂꯥꯡꯈꯥꯡꯁꯤꯗ ꯅꯨꯡꯉꯥꯏꯈꯤꯗ꯭ꯔꯦ ꯑꯣꯟꯊꯣꯛꯅꯁꯨ꯫" "ꯍꯣ, ꯑꯗꯨ ꯑꯣꯏꯔꯗꯤ ꯋꯥꯗꯣ ꯉꯥꯡꯅꯗꯅꯕ ꯅꯪ ꯃꯥꯟꯕ ꯃꯆꯥ ꯑꯃ ꯌꯥꯎꯔꯤꯁꯦ, ꯑꯁꯤ ꯍꯥꯄꯛꯑꯣ꯫" "ꯇꯥꯗ, ꯌꯥꯔꯣꯏ ꯍꯥꯏꯕꯅꯤ꯫" ꯂꯨꯄꯥ 20 ꯆꯠꯄꯤꯗꯨ ꯁꯠ ꯊꯥꯗꯔꯝꯃꯒ ꯃꯥꯒꯤ ꯄꯣꯠꯌꯣꯝꯗꯨ ꯂꯧꯔꯦ꯫ ꯑꯗꯨꯒ ꯈꯥꯃꯦꯟ ꯑꯁꯤꯟꯕ ꯃꯔꯛꯇꯒꯤ ꯑꯃ ꯁꯠ ꯃꯈꯨꯠꯅ ꯇꯥꯞ ꯂꯧꯔꯒ, "ꯁꯤꯃ ꯍꯥꯞꯄꯗ ꯅꯪ ꯀꯨꯠꯂꯣꯏꯀꯣ, ꯃꯌꯥꯝ ꯁꯤꯠꯍꯧꯔꯣꯁꯦ꯫" ꯍꯥꯏꯔꯒ ꯅꯝꯗꯨꯅ ꯂꯧꯔꯒ ꯆꯦꯟꯈ꯭ꯔꯦ꯫ ꯄꯣꯠꯌꯣꯟꯕꯤꯗꯨ ꯏꯁꯥꯎ ꯁꯥꯎꯅ ꯌꯦꯡꯂꯒ ꯂꯩꯍꯧꯏ꯫ "ꯃꯁꯤꯗ ꯄꯣꯠ ꯂꯩꯕ ꯊꯣꯛꯂꯛꯀꯅꯤ ꯈꯟꯕꯗꯅꯦ ꯄꯣꯠꯐꯝꯒꯁꯦ ꯍꯣꯡꯅꯤꯡꯉꯕꯅꯤ ꯑꯩ꯫ ꯑꯁꯨꯛ ꯌꯥꯝꯅ ꯀꯨꯞꯄ, ꯑꯁꯨꯛ ꯂꯤꯛꯄ ꯑꯍꯜꯁꯤꯕꯨ ꯀꯔꯤ ꯂꯥꯏꯅ ꯁꯥꯔꯛꯄꯅꯣ ꯈꯪꯗꯦꯃꯤ꯫" ꯑꯍꯜ ꯐꯅ ꯑꯣꯏꯔꯕꯁꯨ ꯇꯞꯅ ꯏꯪꯅ ꯆꯠꯇꯦ꯫ ꯃꯈꯣꯡ ꯒꯝ ꯒꯝ ꯊꯥꯡꯂꯒ ꯂꯥꯛꯄꯅ ꯒꯦꯠ ꯃꯄꯥ ꯌꯧꯔꯛꯂꯦ꯫ ꯍꯥꯡꯉꯒ ꯀꯥꯟꯁꯤꯜꯂꯛꯏ꯫ ꯑꯗꯨꯒ ꯑꯃꯨꯛ ꯂꯣꯛ ꯇꯧꯁꯤꯜꯂꯒ ꯆꯪꯉꯛꯏ꯫ ꯃꯥꯡꯒꯣꯜ ꯀꯥꯈꯠꯂꯛꯄꯗꯅꯤ ꯑꯃꯨꯕ ꯆꯥꯔꯣꯜ ꯑꯃꯅ ꯃꯃꯥꯏꯗ ꯀꯨꯞꯁꯤꯜꯂꯛꯄꯗꯣ꯫ ꯆꯞ ꯂꯦꯞꯄꯤ ꯁꯦꯀꯦꯟ ꯑꯃꯅꯤ꯫ ꯑꯗꯨꯒ ꯃꯈꯨꯠ ꯌꯦꯠꯇꯨꯅ ꯂꯧꯊꯣꯛꯂꯒ ꯃꯃꯤꯠ ꯃꯄꯥꯗ ꯊꯥꯡꯊꯗꯨꯅ ꯌꯦꯡꯂꯨꯕꯗ ꯆꯥꯔꯣꯜ ꯑꯣꯏꯔꯝꯗ꯭ꯔꯦ, ꯃꯆꯥꯅꯨꯄꯥꯒꯤ ꯇꯤ ꯁꯥꯔꯠ ꯑꯣꯏꯔꯝꯃꯤ꯫ ꯄꯥꯏꯁꯤꯜꯂꯒ ꯏꯃꯨꯡ ꯆꯪꯉꯛꯄꯗ ꯏꯁꯧ ꯂꯥꯡ ꯂꯥꯡꯗꯅ ꯌꯨꯝꯌꯥꯏꯒꯤ ꯃꯨꯁꯤꯟ ꯃꯨꯕ ꯇꯦꯕꯜꯗꯣ ꯐꯤ ꯃꯆꯥ ꯑꯃ ꯄꯥꯏꯔꯒ ꯒ꯭ꯔꯤ ꯒ꯭ꯔꯤ ꯇꯛꯇꯨꯅ ꯂꯩꯔꯝꯃꯤ꯫ ꯃꯅꯥꯛ ꯆꯪꯁꯤꯜꯂꯛꯄꯒ ꯂꯦꯞꯄꯤ꯫ "ꯐꯨꯔꯤꯠꯁꯤꯅ ꯊꯣꯡꯒꯥꯜ ꯇꯥꯅ ꯍꯨꯟꯗꯣꯔꯛꯏꯁꯤꯅ ꯀꯔꯤꯒꯤꯅꯣ?" ꯐꯤꯔꯦꯞꯄꯅ, "ꯁꯤꯖꯤꯟꯅꯕ ꯌꯥꯔꯣꯏꯅ ꯍꯨꯟꯗꯣꯛꯄꯅꯤ꯫" ꯃꯆꯥꯒꯤ ꯋꯥꯈꯜꯗꯣ ꯌꯥꯅꯤꯡꯗꯕꯒꯤ ꯃꯥꯒꯤ ꯈꯗꯥꯡ ꯊꯥꯗꯕꯤꯗꯣ ꯍꯧꯔꯛꯏ꯫ "ꯍꯥꯏ, ꯁꯤꯖꯤꯟꯅꯕ ꯌꯥꯗꯕ ꯄꯣꯠ ꯑꯃꯠꯇ ꯂꯩꯇꯦ꯫ ꯁꯨꯗꯣꯛꯑꯒ ꯂꯤꯠꯅꯧ, ꯁꯦꯒꯥꯏꯕꯁꯨ ꯃꯥꯟꯗꯦ꯫" ꯍꯥꯏꯔꯒ ꯑꯦꯟꯁꯥꯡ ꯍꯥꯄꯛꯄ ꯈꯥꯎꯗꯣ ꯌꯥꯎꯅ ꯃꯈꯨꯠ ꯑꯅꯤꯅ ꯐꯨꯔꯤꯠꯇꯣ ꯊꯥꯡꯒꯠꯂꯒ ꯇꯤꯡꯊꯣꯛꯇꯨꯅ ꯁꯦꯒꯥꯏꯕ꯭ꯔꯥ ꯌꯦꯡꯂꯤ꯫ ꯃꯆꯥꯅꯨꯄꯥꯅ, "ꯁꯦꯒꯥꯏꯗ꯭ꯔꯁꯨ ꯃꯆꯨꯗꯣ ꯋꯥꯎꯔꯕꯅꯦ ꯄꯥꯕꯨꯡ꯫ ꯌꯥꯔꯣꯏꯅ ꯑꯩꯅ ꯍꯨꯟꯗꯣꯛꯑꯕꯅꯤ꯫ ꯉꯁꯥꯏꯅ ꯗꯁꯕꯤꯟꯗ ꯍꯥꯞꯄꯝꯃꯁꯨ ꯐꯗꯧꯕ꯫" "ꯍꯥꯏ, ꯁꯦꯒꯥꯏꯗ꯭ꯔꯤꯐꯥꯎ ꯂꯤꯠꯅꯧ꯫ ꯐꯨꯔꯤꯠꯀ ꯑꯍꯟꯕ ꯂꯩꯕ ꯌꯥꯔꯣꯏ꯫ ꯍꯦꯛ ꯑꯍꯟꯕ ꯂꯤꯠꯂꯛꯄꯗꯅꯦ ꯅꯨꯡꯉꯥꯏꯅꯤ ꯅꯪ꯫ ꯌꯨꯝꯗ ꯂꯩꯕꯕꯨ ꯀꯌꯥꯝ ꯐꯖꯕ ꯂꯤꯠꯂꯒ ꯂꯩꯒꯦ ꯍꯥꯏꯕꯅꯣ? ꯐꯦꯁꯟ ꯁꯣ ꯊꯣꯛꯐꯝ ꯁ꯭ꯇꯦꯖꯁꯨ ꯅꯠꯇꯦ꯫ ꯄꯥꯕꯨꯡꯅ ꯌꯥꯗꯕ ꯊꯕꯛꯁꯦ ꯅꯪꯁꯨ ꯈꯪꯉꯤꯕ ꯅꯠꯇ꯭ꯔꯥ? ꯐꯨꯔꯤꯠ ꯐꯤ ꯃꯜꯂꯦ ꯍꯥꯏꯗꯨꯅ ꯂꯥꯏꯊꯣꯛꯀꯅꯨ꯫ If this shirt could speak, it will say, 'Use me.'" ꯍꯧꯔꯛꯑꯅꯤ꯫ "ꯄꯥꯕꯨꯡ, ꯅꯆꯥꯁꯦ ꯄꯥꯈꯪ ꯐꯥꯔꯕꯅꯤ꯫ ꯄꯥꯕꯨꯡꯗꯧꯅ ꯈꯣꯡ ꯃꯆꯥ ꯑꯃꯅ ꯏꯪꯊꯝꯊꯥ ꯇꯔꯦꯠ ꯂꯧꯀꯣꯅꯣ ꯍꯥꯏꯕꯗꯨꯗꯤ ꯌꯥꯔꯣꯏ꯫ ꯃꯥꯏꯁꯟ, ꯂꯤꯛꯁꯤꯟꯁꯤꯅꯦ, ꯐꯥꯗꯣꯛꯀꯨꯝꯁꯤ꯫ ꯁꯦꯜ ꯂꯩꯔꯦ ꯍꯥꯏꯗꯅ ꯃꯈꯜ ꯃꯈꯜ ꯁꯦꯠꯂꯒ ꯑꯩꯗꯤ ꯗ꯭ꯔꯦꯁ ꯑꯅꯤꯔꯛ ꯍꯟꯖꯤꯟꯅ ꯁꯦꯠꯇꯦ ꯍꯥꯏꯕ ꯏꯃꯨꯡꯗꯨꯒꯤ ꯃꯇꯧ ꯇꯝꯒꯨꯝꯁꯤꯅꯦ꯫" ꯐꯤꯔꯦꯞꯄꯅ ꯈꯣꯟꯖꯦꯜ ꯁꯥꯡꯅ ꯆꯤꯡꯂꯒ, "ꯑꯗꯨꯝ ꯃꯜꯂꯦ ꯍꯥꯏꯕꯅꯦꯃꯤ ꯄꯥꯕꯨꯡ꯫" ꯁꯠ ꯆꯪꯁꯤꯜꯂꯒ ꯃꯆꯥꯒꯤ ꯂꯦꯡꯖꯨꯝꯗ ꯁꯦꯠ ꯊꯥꯖꯤꯜꯂꯤ ꯋꯥꯔꯛꯇꯨꯅ꯫ "ꯃꯄꯥꯗ ꯈꯣꯟꯒ ꯀꯟꯒꯦ ꯇꯧꯔꯗꯅ ꯂꯤꯠꯂꯨꯅꯨ ꯅꯪ, ꯁꯤꯁꯨ ꯑꯩ ꯂꯤꯠꯀꯦ, ꯑꯅꯧꯕ ꯂꯩꯕꯁꯨ ꯌꯥꯔꯣꯏ꯫" ꯐꯤꯔꯦꯞꯄ ꯂꯦꯡꯖꯨꯝꯗꯨ ꯃꯈꯨꯠ ꯅꯥꯝꯃꯅ ꯅꯥꯜꯂꯒ ꯎꯄꯥꯏꯁꯨ ꯂꯩꯖꯗ ꯏꯁꯧꯁꯨ ꯂꯥꯡꯅꯤꯡ, ꯉꯥꯡꯅ ꯌꯥꯗꯕ ꯃꯄꯥꯗ ꯄ꯭ꯔꯣꯛ ꯄ꯭ꯔꯣꯛ ꯆꯥꯛꯆꯩ꯫ "ꯄꯦꯜꯂꯤꯍꯦ ꯑꯩꯗꯤ꯫" ꯖꯣꯏ ꯃꯥꯅ ꯄꯥꯏꯔꯛꯄ ꯈꯥꯎꯗꯣ ꯃꯆꯥꯅꯨꯄꯥꯗ ꯄꯤꯔꯛꯏ꯫ "ꯁꯦ, ꯑꯦꯟꯁꯥꯡ ꯂꯩꯔꯛꯑꯕꯅꯤ, ꯆꯥꯛ ꯊꯣꯡꯉꯨꯔꯣ꯫" ꯐꯤꯔꯦꯞꯄ ꯃꯃꯤꯠ ꯋꯥꯎꯔꯤ ꯋꯥꯎꯔꯤ ꯃꯄꯥꯗ ꯌꯦꯡꯁꯤꯜꯂꯒ, "ꯆꯥꯛꯁꯦ ꯑꯩꯅ ꯊꯣꯡꯗꯣꯏꯔꯥ? ꯅꯪꯅ ꯊꯣꯡꯗ꯭ꯔꯗꯤ ꯀꯅꯥꯅ ꯊꯣꯡꯗꯧꯔꯤꯒꯦ? ꯑꯩꯈꯣꯏ ꯄꯥꯕꯨꯡꯅ ꯑꯩ ꯑꯣꯠꯄꯁꯦ ꯐꯖꯅꯗꯤ ꯑꯣꯠꯂꯤꯍꯦ꯫ ꯇꯦꯕꯜꯁꯦ ꯇꯛꯊꯣꯛ ꯅꯥꯟꯊꯣꯛꯑꯝꯃꯨ, ꯑꯩ ꯆꯥꯛꯈꯨꯝ ꯆꯪꯖꯔꯒꯦ, ꯊꯕꯛꯁꯨ ꯆꯠꯇꯣꯏꯅꯤ, ꯊꯦꯡꯈꯤꯅꯤ꯫" ꯍꯥꯏꯔꯒ ꯃꯄꯥꯗꯒꯤ ꯑꯦꯟꯁꯥꯡ ꯍꯥꯞꯄ ꯈꯥꯎꯗꯣ ꯂꯧꯔꯒ ꯆꯥꯛꯈꯨꯝ ꯆꯪꯈ꯭ꯔꯦ꯫ ꯖꯣꯏꯁꯨ ꯃꯆꯥꯅ ꯄꯥꯏꯔꯝꯕ ꯖꯥꯔꯣꯜꯗꯣ ꯃꯥꯅ ꯑꯃꯨꯛ ꯄꯥꯏꯔꯒ ꯇꯦꯕꯜ ꯇꯛꯊꯣꯛꯂꯝꯃꯤ꯫ ꯂꯩꯔꯤꯕ ꯌꯨꯝꯗꯨꯒ ꯆꯥꯟꯅꯕ ꯑꯃꯠꯇ ꯅꯠꯇꯦ ꯖꯣꯏꯅ ꯇꯧꯔꯤꯕ ꯊꯕꯛꯁꯦ꯫ ꯁꯣꯝꯗ ꯆꯥꯛꯈꯨꯝꯗꯅ ꯏꯁꯧ ꯂꯥꯡ ꯂꯥꯡꯗꯅ ꯑꯦꯟꯁꯥꯡ ꯊꯣꯡꯅꯕ ꯁꯦꯝꯃꯝꯃꯤ꯫ ꯆꯥꯛꯇꯤ ꯉꯁꯥꯏꯅ ꯔꯥꯏꯁ ꯀꯨꯀꯔꯗ ꯊꯣꯡꯕ ꯂꯣꯏꯈ꯭ꯔꯕꯅꯤ꯫ ꯏꯁꯧ ꯂꯥꯡꯉꯤꯕꯗꯨ ꯃꯆꯤꯟ ꯂꯦꯡꯗꯦ, ꯁꯛꯇꯝꯗꯨꯗ ꯈꯛ ꯂꯥꯡꯉꯦꯅ ꯈꯪꯍꯜꯂꯛꯄꯅꯤ꯫ ꯃꯄꯥꯗꯨꯁꯨ ꯐꯣꯟ ꯋꯥꯔꯤ ꯁꯥꯟꯅ ꯁꯥꯟꯅꯅ ꯆꯪꯁꯤꯜꯂꯛꯏ ꯑꯃꯨꯛ꯫ "ꯑꯣ, ꯄꯥꯏꯍꯜꯂꯛꯀꯦ, ꯄꯥꯏꯍꯜꯂꯛꯀꯦ꯫ ꯁꯦ, ꯁꯦ, ꯑꯦꯔꯣꯟꯅꯤ, ꯅꯪ ꯑꯝꯇ ꯄꯥꯏꯔꯛꯑꯣꯌꯦ" ꯍꯥꯏꯗꯨꯅ ꯄꯤꯔꯝꯂꯒ ꯊꯣꯛꯈ꯭ꯔꯦ꯫ ꯃꯥꯁꯨ ꯂꯥꯎꯗ ꯁ꯭ꯄꯤꯀꯔ ꯊꯥꯗꯣꯛꯑꯒ ꯋꯥꯔꯤ ꯁꯥꯟꯅ ꯁꯥꯟꯅꯅ ꯑꯦꯟꯁꯥꯡ ꯁꯦꯝꯂꯤ꯫ "ꯏꯇꯥꯎ, ꯑꯩꯗꯤ ꯄꯨꯖꯥꯔꯤ ꯀꯥꯔꯤ꯫ ꯀꯩꯗꯧꯔꯤꯒꯦ ꯏꯇꯥꯎꯗꯤ?" ꯑꯦꯔꯣꯟꯅ, "ꯑꯩꯕꯨꯗꯤ ꯆꯥꯛ ꯂꯣꯏꯕ ꯉꯥꯏꯔꯤ꯫ ꯑꯗꯣ ꯉꯁꯤꯗꯩ ꯖꯣꯏꯟ ꯇꯧꯕ ꯆꯠꯂꯅꯤꯅ ꯄꯥꯕꯨꯡꯅ ꯍꯥꯏꯔꯛꯏꯁꯦ ꯆꯨꯝꯃꯕꯣ?" "ꯍꯣꯏ ꯏꯇꯥꯎꯕꯤ, ꯆꯨꯝꯃꯦ, ꯆꯠꯂꯗꯝꯅꯤ꯫ ꯑꯗꯣ ꯏꯇꯥꯎ, ꯅꯪꯒꯤ ꯁꯤꯟꯐꯝꯁꯦ ꯅꯪꯒꯕꯨꯗꯤ ꯆꯥꯟꯅꯩ ꯍꯥꯏꯕꯨ ꯑꯩꯗꯤ ꯍꯩꯅꯗꯦꯍꯦ꯫ ꯄꯥꯕꯨꯡ ꯇꯥꯔꯗꯤ ꯅꯪ ꯅꯤꯡꯊꯤꯅ ꯆꯩꯔꯛꯑꯔꯣꯏꯗꯝꯅꯤ꯫ ꯂꯥꯎꯗ ꯁ꯭ꯄꯤꯀꯔ ꯊꯥꯏ꯫ ꯍꯥꯏꯒꯨꯝꯗꯅ ꯅꯣꯏ ꯅꯄꯥꯁꯤꯁꯨ ꯕꯦꯔꯥꯅꯤ꯫ ꯐꯖꯅꯁꯨ ꯂꯤꯛꯏꯍꯦ꯫ ꯁꯦꯜꯅ ꯃꯅꯝ ꯅꯝꯊꯤꯔꯝꯃꯅꯤ꯫ ꯂꯩꯀꯥꯏꯒꯤ ꯄꯣꯠꯐꯝ ꯐꯝꯕꯤ ꯃꯌꯥꯝꯒꯤ ꯌꯦꯛꯅꯕ ꯑꯣꯜꯂ ꯂꯩꯔꯕꯅꯤ꯫ ꯂꯨꯄꯥ 10 10ꯒꯤ ꯄꯣꯠ ꯂꯩꯔꯒ ꯃꯔꯩ ꯇꯧꯏꯅ꯫ ꯇꯤꯟ ꯐꯥꯎꯗꯅꯦ ꯅꯣꯡꯃꯗ ꯑꯅꯤꯔꯛ ꯑꯍꯨꯝꯂꯛꯇꯒꯤ ꯍꯦꯟꯅ ꯌꯣꯠꯄ ꯌꯥꯔꯣꯏ ꯍꯥꯏꯕ ꯏꯄꯥꯅꯤ꯫ ꯑꯃꯨꯛ ꯑꯃꯨꯛ ꯑꯩ ꯐꯥꯎꯅ ꯏ ꯀꯥꯕꯗ ꯂꯣꯏꯕꯅꯤ꯫ ꯈꯨꯝꯃꯨꯕꯁꯨ ꯃꯥ ꯊꯣꯛꯄ ꯉꯥꯡꯉꯛꯏ꯫ ꯄꯦꯜꯂꯦ ꯏꯇꯥꯎ꯫ ꯅꯣꯡ ꯅꯤꯅꯤꯇꯪ ꯏꯕꯥꯅꯤꯁꯦ ꯑꯣꯟꯊꯣꯛꯅꯔꯁꯤꯔꯅ ꯈꯜꯂꯝꯃꯤꯅꯤ꯫" ꯍꯧꯒꯠꯂꯒ ꯏꯟꯁꯥꯡ ꯃꯍꯤ ꯊꯥꯡꯒꯠꯈ꯭ꯔꯦ꯫ ꯑꯗꯒꯤ ꯑꯦꯟꯁꯥꯡ ꯑꯁꯦꯝꯕꯗꯣ ꯆꯥꯝꯃꯤ꯫ ꯐꯣꯟ ꯋꯥꯔꯤ ꯁꯥꯕꯁꯨ ꯂꯦꯞꯇꯦ꯫ ꯑꯦꯟꯁꯥꯡ ꯂꯣꯏꯔ ꯐꯥꯎꯕ ꯋꯥꯔꯤ ꯁꯥꯕꯅꯤ꯫ ꯆꯥꯛ ꯊꯤꯔꯝꯗꯥꯏꯗꯗꯤ ꯊꯝꯅꯈ꯭ꯔꯦ꯫ ꯃꯣꯠꯄ ꯌꯥꯕ ꯖꯣꯏ ꯅꯠꯇꯦ꯫ ꯑꯗꯨꯅ ꯃꯁꯥ ꯅꯥꯟꯅ ꯆꯥꯛꯇꯣ ꯊꯤꯔꯝꯃꯤ꯫ ꯌꯥꯝꯅ ꯍꯦꯟꯖꯤꯟꯅꯒ ꯊꯤꯕꯁꯨ ꯌꯥꯗꯦ, ꯆꯥꯡ ꯑꯃꯗ ꯊꯤꯔꯝꯃꯤ꯫ ꯃꯄꯥ ꯀꯧꯔꯨꯔꯦ, ꯑꯗꯨꯒ ꯆꯥꯛꯈꯨꯝ ꯑꯆꯧꯕꯗꯨꯗ ꯃꯈꯣꯏ ꯑꯅꯤꯈꯛ ꯆꯥꯃꯤꯟꯅꯩ꯫ ꯀꯅꯥ ꯂꯩꯕ ꯅꯠꯇꯦ ꯌꯨꯝꯗꯣ꯫ ꯃꯈꯣꯏ ꯑꯅꯤꯈꯛ ꯂꯩꯕꯅ ꯆꯥꯎꯏ꯫ ꯑꯗꯨꯕꯨ ꯊꯕꯛ ꯏꯪꯈꯥꯡ ꯇꯧꯅꯕ ꯃꯤ ꯑꯃꯐꯥꯎ ꯊꯝꯁꯤ ꯌꯥꯗꯦ ꯖꯣꯏꯅ꯫ ꯆꯥꯛ ꯆꯥꯔꯤꯉꯩꯗ ꯃꯄꯥ ꯖꯣꯏꯅ ꯋꯥꯔꯤ ꯇꯧꯔꯛꯏ꯫ "ꯑꯦꯔꯣꯟꯒꯤ ꯃꯃꯥꯅꯒ ꯂꯩꯁꯥꯔꯤꯉꯩꯗ ꯐꯖꯕꯁꯤꯗꯤ ꯍꯥꯏꯗꯅ ꯀꯥꯟꯅꯗꯦꯍꯦ꯫ ꯀꯣꯂꯦꯖꯀꯤ ꯅꯨꯄꯥꯁꯤꯡꯒꯤ ꯀ꯭ꯔꯁꯅꯤ꯫ ꯈ꯭ꯋꯥꯏꯗꯒꯤ ꯐꯖꯕ ꯏꯃꯥꯟꯅꯕꯤ ꯑꯃꯒ ꯂꯩ꯫ ꯃꯣꯏꯕꯥꯅꯤꯅ ꯇꯣꯞꯅꯤ꯫ ꯂꯥꯏꯔꯤꯛꯁꯨ ꯍꯩꯈ꯭ꯔꯕ꯫ ꯑꯗꯨꯏ ꯅꯨꯄꯥ ꯃꯌꯥꯝꯗꯨꯒꯤ ꯃꯔꯛꯇ ꯄꯥꯕꯨꯡꯁꯨ ꯌꯥꯎꯔꯛꯄ ꯅꯠꯇ꯭ꯔꯣ?" "ꯐꯖꯕꯗ ꯉꯥꯎꯗꯕꯕꯨ ꯀꯅꯥ ꯂꯩꯒꯦ? ꯀ꯭ꯔꯁ ꯑꯣꯏꯔꯛꯏꯕꯅꯤ ꯑꯦꯔꯣꯟꯒꯤ ꯃꯃꯥꯒꯤ ꯃꯃꯥꯟꯅꯕꯤꯗꯨꯗ꯫ ꯑꯗꯣ ꯅꯪꯒꯤꯗꯤ ꯀ꯭ꯔꯁꯀ ꯂꯩꯖꯔꯛꯇ꯭ꯔꯣ?" "ꯂꯩꯇꯦꯗ꯫" "ꯗꯠ! ꯄꯥꯈꯪꯅꯕꯨ ꯐꯖꯩ ꯄꯥꯝꯃꯤ ꯍꯥꯏꯕ ꯅꯨꯄꯤ ꯂꯩꯇꯦ ꯀꯥꯏꯅ꯫ ꯅꯆꯤꯟꯗꯣ ꯊꯤꯔꯛꯀꯅꯨꯅꯦ ꯑꯩꯉꯣꯟꯗꯕꯣ꯫ ꯑꯩꯈꯣꯏꯁꯤꯕꯨ ꯄꯥꯈꯪꯒ ꯁꯨꯛꯑꯣꯏ ꯑꯣꯏꯔꯛꯇꯗꯧꯅ꯫ ꯍꯥꯏ, ꯑꯇꯩ ꯑꯇꯩꯗ ꯂꯣꯠꯂꯁꯨꯅꯦ, ꯑꯩꯉꯣꯟꯗ ꯂꯣꯠꯀꯅꯨ꯫ ꯑꯩꯈꯣꯏ ꯄꯥꯕꯨꯡꯁꯦ ꯄꯥꯈꯪ ꯑꯣꯏꯔꯤꯉꯩꯗ ꯈꯔ ꯂꯥꯛꯅ ꯐꯥꯅ ꯉꯝꯃꯝꯗꯧ ꯃꯥꯟꯗꯦ꯫ ꯑꯗꯨꯅꯅꯤꯅꯦ, ꯅꯪꯅ ꯏꯪ ꯇꯞꯄꯤꯅꯦ ꯍꯥꯏꯗꯅ ꯌꯨꯝꯗꯩ ꯃꯄꯥꯟ ꯊꯣꯛꯇ꯭ꯔꯤꯅꯦ ꯇꯧꯕꯗꯣ ꯄꯛꯇꯦꯕ꯫ ꯐꯅꯌꯥꯝꯗꯤ ꯉꯥꯎꯔꯛꯑꯦꯅ ꯍꯥꯏ꯫ ꯑꯗꯨꯒ ꯐꯨꯔꯤꯠ ꯑꯃꯅ ꯆꯍꯤ 5 5 ꯂꯤꯠꯂꯨ ꯍꯥꯏꯕꯒꯤ ꯑꯃꯟꯕ ꯆꯠꯅꯕꯤꯁꯤꯃꯗꯤ ꯍꯣꯡꯒꯦ ꯌꯥꯗꯦ꯫ ꯂꯥꯡꯕ ꯀꯜꯂꯛꯑꯁꯨꯅꯦ, ꯂꯤꯛꯇꯕꯗꯤ ꯌꯥꯗꯦ, ꯃꯥꯏꯁꯟ꯫ ꯆꯥꯛ ꯇꯣꯛꯄꯒꯤ ꯊꯕꯛꯁꯤꯃꯗꯤ ꯄꯥꯕꯨꯡ ꯇꯧꯍꯧꯔꯣ꯫ ꯑꯩ ꯂꯣꯏꯁꯤꯜꯂꯨꯔꯒꯦ, ꯈꯔ ꯉꯟꯅ ꯆꯠꯀꯦ꯫ ꯉꯟꯅ ꯆꯠꯄꯒꯤ ꯀꯥꯟꯅꯕꯅ ꯀꯔꯤ? ꯅꯪꯅ ꯊꯕꯛ ꯈꯔ ꯉꯟꯅ ꯁꯨꯒꯦ ꯍꯥꯏꯔꯗꯤ ꯆꯠꯂꯣ꯫ ꯑꯗꯨ ꯅꯠꯇ꯭ꯔꯒꯗꯤꯅꯦ, ꯀꯔꯤ ꯇꯧꯕ ꯆꯠꯂꯨꯗꯣꯔꯤꯕꯅꯣ? ꯑꯥꯗ ꯐꯝꯃꯨꯗꯧ ꯁꯔꯨꯛ ꯊꯕꯛ ꯏꯪꯈꯥꯡꯁꯦ ꯈꯔ ꯂꯣꯏꯁꯤꯜꯂꯝꯃꯒ ꯆꯠꯄꯅ ꯃꯍꯩ ꯆꯥꯎꯅꯤ꯫ ꯃꯆꯥ ꯑꯣꯠꯄ ꯃꯄꯥꯅꯤꯍꯦ꯫ ꯃꯨꯔꯨꯝ ꯃꯨꯔꯨꯝ ꯁꯣꯜꯂꯛꯄꯗꯨꯗ ꯈꯔ ꯀꯟꯅ ꯉꯥꯡꯉꯛꯎꯅꯦ꯫ ꯆꯥꯛ ꯇꯣꯛꯑꯗꯤ ꯍꯧꯒꯠꯂꯣ, ꯀꯣꯟ ꯂꯣꯏꯁꯤꯜꯂꯝꯃꯒꯦ ꯍꯥꯏꯕ꯫ ꯍꯣ, ꯑꯗꯨ ꯍꯥꯏꯌꯨꯗꯅ꯫ ꯍꯧꯒꯠꯂꯒꯦ, ꯍꯧꯒꯠꯂꯒꯦ꯫ ꯏꯆꯥꯗꯤ ꯃꯔꯝ ꯃꯣꯛꯈ꯭ꯔ ꯄꯣꯠꯅꯤ꯫ ꯃꯣꯛꯅꯤ, ꯌꯥꯝ ꯃꯣꯛꯂꯛꯈꯤꯅꯤ꯫ ꯖꯣꯏ ꯃꯈꯨꯠ ꯍꯥꯝꯂꯒ ꯍꯧꯒꯠꯈ꯭ꯔꯦ꯫ ꯐꯤꯔꯦꯞꯄ ꯃꯅꯦꯝ ꯃꯀꯨꯅ ꯃꯆꯤꯟ ꯈꯨꯝꯕ ꯉꯝꯖꯗꯕ ꯃꯧ ꯑꯃꯒꯨꯝꯅ ꯃꯨꯔꯨꯝ ꯃꯨꯔꯨꯝ ꯁꯣꯜꯂꯒ ꯆꯥꯛꯈꯨꯝ ꯊꯕꯛ ꯂꯣꯏꯁꯤꯜꯂꯝꯃꯤ꯫ ꯀꯩꯊꯦꯜꯒꯤ ꯂꯝꯕꯤ ꯂꯝꯊꯥꯡ ꯅꯨꯡꯉꯥꯏꯕ ꯃꯐꯝꯗꯒꯤ ꯈꯤꯇꯪ ꯆꯠꯊꯩ꯫ ꯀꯩꯊꯦꯜ ꯃꯌꯣꯜꯃꯛꯇꯤ ꯅꯠꯇꯦ, ꯑꯗꯨꯒ ꯑꯃꯨꯛ ꯀꯌꯥ ꯂꯥꯞꯄꯁꯨ ꯑꯣꯏꯗꯦ꯫ ꯃꯦꯟ ꯔꯣꯗꯇꯒꯤꯗꯤ ꯈꯔ ꯆꯪꯉꯤ꯫ ꯏꯆꯤꯛ ꯆꯤꯛꯄ ꯃꯐꯝ ꯑꯣꯏꯅ ꯇꯧꯏ꯫ ꯏꯍꯥꯡ ꯍꯥꯡꯕ ꯑꯆꯤꯛꯄ ꯃꯐꯝꯗꯨꯗ ꯅꯥꯏꯇꯣꯝ ꯇꯔꯛ ꯇꯔꯛ ꯂꯩꯕꯅꯤ ꯁꯤꯇꯤ ꯃꯦꯟꯇꯦꯜ ꯍꯣꯁꯄꯤꯇꯥꯜ꯫ ꯌꯥꯝꯅ ꯀꯥ ꯍꯦꯟꯅ ꯆꯥꯎꯕꯁꯨ ꯑꯣꯏꯗꯦ, ꯑꯗꯨꯕꯨ ꯃꯈꯥ ꯇꯥꯅ ꯁꯥꯒꯠꯂꯛꯅꯕ ꯃꯑꯣꯡꯗ ꯃꯐꯝ ꯑꯍꯥꯡꯕ ꯀꯌꯥ ꯑꯃ ꯂꯩꯔꯤ꯫ ꯃꯦꯟꯇꯦꯜ ꯍꯣꯁꯄꯤꯇꯥꯜ ꯑꯣꯏꯕꯒꯤ ꯍꯣꯁꯄꯤꯇꯥꯜ ꯃꯐꯝ ꯑꯗꯣ ꯔꯤꯖꯣꯔꯠ ꯍꯣꯇꯦꯜꯒꯨꯝꯅ ꯃꯄꯥꯟꯂꯣꯝꯗꯒꯤ ꯌꯦꯡꯂꯛꯄꯗ ꯏꯪꯅ ꯆꯤꯛꯅ ꯎꯔꯝꯃꯤ꯫ ꯋꯥꯈꯜ ꯁꯥꯟꯇꯤꯒ ꯐꯪꯗꯧ ꯃꯐꯝ ꯃꯥꯜꯂꯤ꯫ ꯄꯦꯁꯦꯟ ꯆꯥꯛ ꯄꯤꯖꯅꯕꯒꯤ ꯃꯇꯝ ꯑꯣꯏꯕꯅ ꯃꯌꯥꯝꯁꯤꯡꯗꯨ ꯏꯔꯥꯡ ꯂꯥꯡꯅꯩ꯫ ꯆꯥꯛ ꯆꯥꯗꯣꯔꯦ ꯍꯥꯏꯗꯨꯅ ꯄꯦꯁꯦꯟꯁꯤꯡꯗꯣ ꯐꯤꯔꯤꯡ ꯐꯤꯔꯤꯡ ꯆꯣꯡꯉꯒ ꯆꯦꯟꯕꯁꯨ ꯌꯥꯎꯔꯝꯃꯤ꯫ ꯊꯕꯥꯅ, "ꯁꯨꯔꯨ, ꯔꯨꯝ ꯅꯝꯕꯔ 112ꯒꯤ ꯄꯦꯁꯦꯟꯗꯣ ꯈꯔ ꯀꯨꯞꯅ ꯁꯦꯟꯅꯧꯀꯣ꯫" ꯁꯨꯔꯨꯅ, "ꯍꯣꯏ ꯁꯤꯁꯇꯔ꯫" ꯑꯁꯨꯝꯅ ꯂꯩꯔꯤꯉꯩ ꯇꯥꯟꯖꯥꯗꯅꯤ ꯐꯤꯔꯦꯞꯄ ꯆꯪꯉꯛꯄꯗꯣ꯫ ꯐ꯭ꯔꯟ ꯗꯦꯁꯛ ꯂꯣꯝꯗ ꯆꯪꯁꯤꯜꯂꯛꯏ꯫ "HR ꯂꯩꯈꯤꯕ꯭ꯔꯥ? ꯑꯩ ꯉꯁꯤ ꯖꯣꯏꯟ ꯇꯧꯒꯗꯕ ꯁꯥꯏꯀꯤꯌꯥꯇ꯭ꯔꯤꯛꯀꯤ ꯗꯣꯛꯇꯔ, ꯗꯣꯛꯇꯔ ꯐꯤꯔꯦꯞꯄꯅꯤ꯫" ꯊꯕꯥꯅ, "ꯑꯦ, ꯁꯥꯔ ꯌꯧꯔꯛꯇ꯭ꯔꯦꯅ ꯈꯜꯂꯝꯃꯤꯅꯤ꯫ ꯁꯥꯔ ꯊꯕꯛ ꯑꯃ ꯆꯠꯊꯣꯛꯇꯕ ꯌꯥꯗꯕꯒꯤ ꯆꯠꯊꯣꯛꯈ꯭ꯔꯦ꯫ ꯌꯥꯅꯤ ꯁꯥꯔ, ꯑꯩ ꯔꯨꯝ ꯇꯥꯛꯆꯒꯦ꯫" ꯍꯥꯏꯗꯨꯅ ꯀꯥꯎꯟꯇꯔꯗꯒꯤ ꯊꯣꯔꯛꯂꯒ ꯐꯤꯔꯦꯞꯄꯒ ꯄꯨꯟꯅ ꯆꯪꯃꯤꯟꯅꯔꯛꯂꯤ꯫ ꯐꯤꯔꯦꯞꯄꯒꯤ ꯔꯨꯝ ꯑꯣꯏꯒꯗꯕꯗꯨꯗꯅꯤ꯫ ꯇꯦꯕꯜ ꯆꯦꯌꯔ ꯂꯩꯔꯤꯗꯨꯗ ꯆꯪꯁꯤꯟꯃꯤꯟꯅꯔꯛꯂꯒ ꯐꯤꯔꯦꯞꯄꯁꯨ ꯃꯥꯒꯤ ꯆꯦꯌꯔꯗꯨꯗ ꯐꯝꯈ꯭ꯔꯦ꯫ ꯊꯕꯥꯁꯨ ꯐꯝꯍꯜꯂꯒ ꯑꯁꯨꯝꯅ ꯋꯥꯔꯤ ꯍꯧꯔꯛꯏ꯫ "ꯄꯦꯁꯦꯟ ꯃꯁꯤꯡꯁꯦ ꯀꯌꯥꯃꯨꯛ ꯂꯩꯕꯤꯒꯦ?" "ꯁꯥꯔ, ꯌꯥꯝꯗꯦ, 21 ꯈꯛꯇꯅꯤ꯫ ꯑꯅꯤ ꯑꯃꯕꯨꯗꯤ ꯐꯔꯒ ꯗꯤꯁꯆꯥꯔꯖ ꯇꯧꯈ꯭ꯔꯦ꯫ ꯍꯧꯖꯤꯛ 19 ꯂꯩꯔꯤ꯫ ꯗꯣꯛꯇꯔ ꯃꯁꯤꯡꯁꯤꯒ ꯋꯥꯠꯂꯦ꯫ ꯁꯥꯏꯀꯤꯌꯥꯇ꯭ꯔꯤꯛꯀꯤꯃꯛ ꯅꯠꯇ꯭ꯔꯕꯁꯨ MDꯃꯗꯤ ꯄꯤꯕꯤꯌꯣꯅ ꯑꯩꯈꯣꯏꯒꯤ ꯗꯥꯏꯔꯦꯛꯇꯔꯗꯁꯨ ꯍꯥꯏꯖꯈꯤꯕꯅꯤ꯫" "ꯑꯣ, ꯑꯩꯗꯤ ꯑꯍꯥꯟꯕ ꯖꯣꯏꯟ ꯇꯧꯕꯁꯨ ꯑꯣꯏꯕꯅꯤꯅꯦ, ꯏꯆꯦ꯫ ꯇꯥꯊꯣꯛ ꯇꯥꯁꯤꯟ ꯈꯔ ꯇꯧꯃꯤꯟꯅꯁꯦ꯫ ꯑꯗꯨꯒ ꯄꯦꯁꯦꯟꯁꯤꯡꯒꯤ ꯃꯅꯥꯛꯇꯁꯨ ꯔꯥꯎꯟ ꯆꯠꯄ ꯄꯥꯝꯃꯤ꯫" "ꯌꯥꯅꯤ ꯁꯥꯔ, ꯑꯩꯒ ꯂꯣꯏꯅꯅ ꯌꯦꯡꯉꯨꯔꯁꯦ꯫ ꯍꯧꯖꯤꯛ ꯆꯠꯁꯤꯔꯥ ꯁꯥꯔ?" "ꯍꯣꯏ, ꯌꯥꯏꯌꯦ ꯏꯆꯦ꯫" ꯄꯨꯟꯅ ꯑꯁꯨꯝꯅ ꯍꯧꯒꯠꯂꯛꯂꯒ ꯔꯨꯝ ꯃꯄꯥꯟꯂꯣꯝꯗ ꯊꯣꯔꯛꯄꯅꯤ꯫ ꯏꯔꯥꯡ ꯂꯥꯡꯉꯒ ꯍꯣꯁꯄꯤꯇꯥꯜꯒꯤ ꯀꯣꯔꯤꯗꯣꯔꯗꯨꯗ ꯅꯔꯁ ꯅꯨꯄꯥ ꯑꯃꯒ ꯅꯨꯄꯤ ꯑꯅꯤꯃꯨꯛꯀꯅ ꯇꯥꯟꯅꯔꯛꯏ ꯅꯨꯄꯤ ꯑꯃ꯫ ꯄꯦꯁꯦꯟ ꯃꯥꯜꯂꯤ ꯅꯨꯄꯤꯗꯣ꯫ ꯍꯣꯁꯄꯤꯇꯥꯜꯗꯨꯒꯤ ꯄꯦꯁꯦꯟꯒꯤ ꯐꯤꯖꯣꯜ ꯄ꯭ꯔꯣꯄꯔ ꯒꯥꯎꯟꯗꯨꯃ ꯁꯦꯠꯂꯤ꯫ ꯆꯥꯟꯅꯗꯕ ꯃꯥꯅ ꯏꯀꯣꯝ ꯀꯣꯝꯅ ꯌꯥꯝꯅ ꯌꯥꯡꯅ ꯆꯦꯜꯂꯛꯏ꯫ ꯃꯇꯥꯏ ꯃꯇꯥꯏ ꯆꯠꯂꯝꯕꯁꯤꯡꯗꯣ ꯈꯥꯝꯖꯤꯟꯅꯕ ꯐꯥꯎ ꯀꯤꯔꯝꯃꯤ꯫ ꯇꯥꯔꯖꯥꯟꯅ ꯎꯃꯪꯗ ꯌꯥꯡꯅ ꯆꯦꯟꯕꯒꯨꯝꯅ ꯄꯦꯁꯦꯟꯗꯨꯁꯨ ꯀꯣꯔꯤꯗꯣꯔꯗꯨꯗ ꯌꯥꯡꯅ ꯆꯦꯜꯂꯛꯏ꯫ ꯃꯀꯥꯞꯇꯨꯁꯨ ꯋꯥꯡꯅ ꯋꯥꯡꯅ ꯊꯥꯡꯒꯠꯂꯤ꯫ ꯀꯣꯃꯦꯗꯤꯌꯟ ꯗ꯭ꯔꯃꯥꯒ ꯑꯣꯏꯔꯗꯤ ꯄꯨꯛꯂꯤ ꯄꯥꯏꯔꯅꯤ꯫ ꯑꯗꯨꯕꯨ ꯃꯦꯟꯇꯦꯜ ꯍꯣꯁꯄꯤꯇꯥꯜꯅꯤꯅ ꯄꯦꯁꯦꯟꯒ ꯑꯣꯏꯔꯦ ꯀꯤꯅꯕꯅꯤ꯫ ꯆꯦꯟꯁꯤꯜꯂꯛꯄꯅ ꯊꯕꯥꯒ ꯐꯤꯔꯦꯞꯄꯒꯒꯤ ꯃꯅꯥꯛ ꯌꯧꯁꯤꯜꯂꯛꯂꯦ꯫ ꯃꯃꯥꯡꯗ ꯊꯠꯆꯤꯜꯂꯛꯄꯗꯨꯗ ꯍꯟꯗꯣꯛꯑꯣ ꯍꯥꯏꯅ ꯃꯈꯨꯠꯅ ꯈꯠꯄꯅꯤ꯫ ꯑꯗꯨꯕꯨ ꯐꯤꯔꯦꯞꯄꯅ ꯑꯃꯨꯛꯀ ꯍꯦꯟꯅ ꯐꯜꯂꯒ ꯂꯦꯞꯄꯒ ꯊꯠꯆꯤꯟꯈꯤꯕꯗꯨꯗ ꯁꯥꯎꯅ ꯃꯃꯤꯠꯇꯣ ꯐꯩꯖꯩ ꯈꯥꯅ ꯌꯦꯡꯉꯛꯏ꯫ ꯐꯤꯔꯦꯞꯄꯒꯤ ꯃꯅꯥꯛ ꯍꯦꯛ ꯌꯧꯁꯤꯜꯂꯛꯄꯒ ꯐꯟ ꯂꯥꯎ ꯆꯣꯡꯈꯠꯈ꯭ꯔꯒ ꯇꯞ ꯅꯞꯄꯤ ꯎꯐꯛꯅ ꯎꯗ ꯅꯞꯄꯒꯨꯝꯅ꯫ ꯃꯈꯧꯔꯤ ꯀꯟꯅ ꯃꯦꯜꯂꯛꯄꯗ ꯁꯣꯔ ꯊꯤꯡꯈꯤ ꯗꯣꯛꯇꯔꯗꯣ꯫ ꯑꯗꯨꯅ ꯐꯥꯎ ꯄꯦꯟꯗ꯭ꯔ ꯃꯥꯜꯂꯦ꯫ ꯆꯤꯝꯕꯥꯜ ꯃꯄꯥ ꯇꯥꯕ ꯈꯧꯔꯤꯗꯨꯒꯤ ꯅꯥꯛꯆꯦꯞꯇ ꯃꯌꯥꯅ ꯀꯟꯅ ꯆꯤꯛꯊꯠꯂꯛꯏ꯫ ꯅꯥꯕꯒꯤ ꯃꯃꯥꯏꯗꯣ ꯁꯨꯛꯂꯒ ꯏꯟꯊꯣꯛꯅꯕ ꯍꯣꯠꯅꯩ ꯐꯤꯔꯦꯞꯄꯁꯨ꯫ ꯑꯅꯤꯃꯛ ꯄꯨꯂꯞꯁꯨ ꯃꯈꯥꯗ ꯂꯣꯡꯊꯃꯤꯟꯅꯈꯤ꯫ ꯃꯌꯥꯝꯗꯨꯗꯤ ꯄꯥꯈꯠꯅꯕꯗ ꯂꯣꯏꯈ꯭ꯔꯦ꯫ ꯊꯕꯥꯅ ꯏꯟꯖꯦꯛꯁꯟ ꯂꯧꯔꯨꯅꯕ ꯂꯥꯎꯈꯤ꯫ ꯁꯨꯔꯨꯅ ꯀꯟꯅ ꯆꯦꯟꯈꯤ꯫ ꯊꯥꯗꯣꯛꯇꯦ ꯅꯨꯄꯤꯁꯦ꯫ ꯃꯌꯥꯝ ꯆꯪꯂꯒ ꯀꯧꯔꯒ ꯁꯠꯇꯣꯛꯅꯕ ꯍꯣꯠꯅꯩ꯫ ꯊꯕꯥꯅ, "ꯃꯆꯥ ꯏꯕꯦꯝꯃ, ꯊꯥꯗꯣꯛꯑꯣ, ꯐꯠꯇꯦ, ꯑꯗꯨ ꯗꯣꯛꯇꯔꯅꯤ꯫" ꯑꯗꯨꯒ ꯇꯥꯗꯦ, ꯃꯄꯥꯡꯒꯜ ꯑꯣꯟꯊꯣꯛꯅ ꯐꯈ꯭ꯔꯕꯅꯤ꯫ ꯁꯨꯔꯨꯅ ꯏꯟꯖꯦꯛꯁꯟ ꯄꯨꯔꯒ ꯆꯦꯜꯂꯛꯏ꯫ ꯑꯗꯨꯒ ꯑꯅꯥꯕ ꯄꯦꯁꯦꯟꯗꯨꯒꯤ ꯄꯥꯝꯕꯣꯝꯗ ꯀꯥꯞꯁꯤꯜꯂꯤ꯫ ꯑꯗꯩ ꯃꯣꯟꯊꯈ꯭ꯔꯦ꯫ ꯊꯥꯗꯣꯔꯛꯏ ꯆꯤꯛꯑꯝꯕꯗꯣ꯫ ꯇꯥꯝꯅꯥꯕꯨ ꯆꯤꯡꯈꯠꯂꯒ ꯐꯤꯔꯦꯞꯄꯁꯨ ꯆꯤꯡꯈꯠꯄꯤꯔꯛꯂꯦ꯫ ꯈꯧꯔꯤ ꯅꯥꯛꯆꯦꯞꯇꯣ ꯃꯈꯨꯠꯅ ꯄꯥꯏꯔꯒ ꯑꯅꯥꯕ ꯅꯨꯄꯤꯗꯨꯗ ꯌꯦꯡꯂꯤ꯫ ꯗꯪ ꯗꯪ ꯆꯣꯡꯂꯤꯕ ꯃꯤꯍꯨꯜꯗꯣ ꯅꯦꯝꯊꯔꯛꯂꯦ꯫ ꯀꯣꯛꯆꯥꯎꯕꯤ ꯀꯥꯕꯁꯨ ꯍꯟꯊꯔꯛꯂꯦ꯫ ꯇꯥꯝꯅꯥꯅ, ꯁꯥꯍꯤꯡ ꯆꯥꯕ ꯅꯤꯡꯊꯧꯒꯤ ꯃꯆꯥꯅꯨꯄꯤꯒꯤ ꯂꯝꯕꯤ ꯊꯠꯄ ꯅꯪꯗꯤ꯫ ꯃꯌꯥꯗꯨ ꯈꯤꯒꯠꯂꯒ, "ꯆꯤꯛꯊꯠꯂꯨꯔ ꯑꯃꯨꯛꯀ? ꯅꯨꯡꯉꯥꯏꯕ꯭ꯔꯥ ꯅꯪ, ꯃꯤꯅꯥꯏ ꯃꯆꯥ?" ꯍꯥꯏꯔꯒ ꯀꯥꯞꯈꯤꯕ ꯍꯤꯗꯥꯛꯇꯨꯅ ꯖꯔ ꯄꯪꯊꯈꯤꯗꯨꯅ ꯅꯨꯄꯥꯁꯤꯗ ꯎꯞꯊꯨꯔꯒ ꯇꯨꯁꯤꯜꯂꯛꯂꯝꯃꯤ꯫ ꯐꯤꯔꯦꯞꯄꯁꯨ ꯏꯐꯤꯡ ꯐꯤꯡꯅ ꯉꯥꯛꯈꯠꯂꯛꯏ꯫ ꯃꯌꯥꯝꯗꯨꯁꯨ ꯏꯐꯤꯡ ꯐꯤꯡꯅ ꯐꯤꯔꯦꯞꯄꯗꯒꯤ ꯅꯨꯄꯤꯗꯣ ꯂꯧꯊꯣꯛꯑꯒ ꯊꯥꯡꯉꯒ ꯄꯨꯁꯤꯟꯈ꯭ꯔꯦ꯫ ꯃꯇꯣꯝ ꯂꯦꯞꯍꯧꯋꯤ, ꯈꯤꯇꯪꯁꯨ ꯀꯤꯔꯝꯃꯤ꯫ ꯑꯗꯨꯅ ꯑꯁꯣꯛꯄ ꯆꯩꯅꯥꯒ ꯀꯥꯎꯏ꯫ ꯃꯊꯕꯥꯛꯇ ꯃꯈꯨꯠ ꯅꯥꯝꯃꯅ ꯄꯥꯏꯔꯒ ꯁꯣꯔ ꯑꯁꯥꯡꯕ ꯑꯃ ꯍꯣꯟꯗꯣꯛꯏ, ꯃꯆꯤꯜꯗꯤ ꯂꯦꯡꯗꯅ꯫ "ꯏꯁ, ꯁꯤꯔꯝꯅꯤꯗ꯫ ꯑꯦꯗꯋꯥꯔꯗ ꯍꯣꯏꯒꯤ ꯏ ꯆꯨꯞꯄꯤ ꯀꯥꯡꯕꯨꯒ ꯃꯥꯜꯂꯦ꯫ ꯕꯦꯔꯥꯅꯤꯗ ꯐꯥꯔꯁ ꯗꯦꯁꯤꯗ꯫ ꯉꯥꯏꯍꯥꯛꯇꯪꯗꯨꯗꯤ ꯀ꯭ꯂꯥꯎꯗꯤ ꯇꯥꯎꯟ ꯑꯣꯐ ꯐꯣꯛꯁ ꯋꯥꯁꯤꯡꯇꯟꯒꯤ ꯚꯝꯄꯤꯌꯔ ꯃꯈꯨꯠꯇ ꯇꯥꯔꯕ ꯃꯤꯒ ꯑꯣꯏꯔꯕ꯭ꯔꯥ ꯆꯤꯡꯅꯔꯨꯔꯦ꯫ ꯗꯣꯛꯇꯔꯒ ꯑꯣꯏꯖꯅꯤꯡꯗ꯭ꯔꯦꯗ, ꯕꯤꯄꯤ ꯂꯩꯍꯧꯗꯕ ꯐꯩꯗ꯫ ꯑꯁ, ꯅꯠꯇ꯭ꯔꯗꯤ ꯑꯩꯈꯣꯏ ꯂꯩꯀꯥꯏꯒꯤ ꯑꯅꯧꯕ ꯁꯥꯕ ꯀ꯭ꯔꯦꯃꯦꯇꯣꯔꯤꯌꯝꯗꯣ ꯑꯩꯅ ꯁꯪꯒꯥꯔꯝꯕ ꯁꯣꯏꯗꯦ꯫" ꯐꯤꯔꯦꯞꯄꯁꯨ ꯃꯊꯟꯇ ꯂꯦꯞꯍꯧꯏ꯫ ꯃꯌꯥꯝꯁꯤꯡꯗꯨꯗꯤ ꯂꯦꯛꯊꯈꯤꯕ ꯑꯅꯥꯕꯗꯨꯗ ꯌꯣꯝꯁꯤꯜꯂꯒ ꯆꯦꯟꯁꯤꯟꯅꯈ꯭ꯔꯦ꯫ ꯃꯉꯛ ꯁꯝꯗꯨ ꯇꯞꯂꯤ ꯇꯞꯂꯤ ꯅꯥꯕꯁꯨ ꯐꯥꯎꯔꯛꯂꯦ꯫ ꯃꯈꯨꯠ ꯈꯨꯕꯥꯛꯇꯨꯅ ꯈꯨꯗꯣꯝꯕꯤ ꯅꯝꯕꯣꯏ ꯇꯧꯔꯒ ꯀꯦꯕꯤꯟꯗ ꯆꯪꯉꯛꯏ꯫ ꯇꯦꯕꯜꯗꯨꯒꯤ ꯗ꯭ꯔꯥꯋꯔꯗꯨ ꯆꯤꯡꯊꯣꯛꯂꯒ ꯐꯥꯔꯁ ꯑꯦꯗ ꯄꯤꯕ ꯌꯥꯕ ꯍꯤꯗꯥꯛ ꯂꯥꯡꯊꯛ ꯂꯩꯕ꯭ꯔꯥ ꯊꯤꯔꯤ꯫ ꯑꯗꯨꯕꯨ ꯂꯩꯔꯝꯗ꯭ꯔꯦ꯫ ꯑꯅꯥꯕꯗꯨꯅ ꯆꯩꯅꯥ ꯍꯦꯟꯖꯤꯜꯂꯛꯄꯅ ꯈꯤꯇꯪ ꯁꯥꯎꯅꯤꯡꯂꯨꯏ꯫ "What the hell? First ꯑꯦꯗꯀꯤ ꯀꯤꯠ ꯑꯝꯇ ꯂꯩꯇ꯭ꯔꯤꯁꯤꯕꯨ ꯑꯩꯒꯤ ꯃꯤꯠꯅ ꯑꯣꯟꯗꯕꯩꯔꯥ?" ꯍꯥꯏꯅ ꯍꯥꯏꯅ ꯅꯥꯀꯟꯗ ꯋꯥꯔꯗ꯭ꯔꯣꯞ ꯃꯆꯥ ꯑꯃ ꯂꯩꯔꯤꯗꯨꯗ ꯑꯃꯨꯛꯁꯨ ꯆꯪꯁꯤꯜꯂꯒ ꯍꯥꯡꯗꯣꯛꯇꯨꯅ ꯌꯦꯡꯂꯤ꯫ ꯑꯗꯨꯗꯁꯨ ꯌꯥꯎꯔꯝꯗ꯭ꯔꯦ꯫ ꯆꯩꯅꯥꯈꯣꯜꯗꯨꯗꯤ ꯇꯞꯅ ꯇꯞꯅ ꯃꯌꯦꯛ ꯁꯦꯡꯒꯠꯂꯛꯏ꯫ ꯀꯨꯏꯅ ꯂꯩꯕ ꯐꯔꯔꯣꯏ ꯈꯟꯕꯅ ꯀꯦꯕꯤꯟꯗꯨꯗ ꯍꯥꯞꯄ ꯔꯦꯁꯔꯨꯝꯗꯨꯗ ꯆꯪꯉꯛꯂꯒ ꯕꯦꯁꯤꯟꯗꯒꯤ ꯏꯁꯤꯡ ꯊꯥꯗꯣꯛꯇꯨꯅ ꯌꯥꯈꯨꯟꯗꯨ ꯁꯦꯡꯅ ꯆꯥꯝꯊꯣꯛꯂꯝꯃꯤ꯫ ꯑꯗꯩ ꯑꯃꯨꯛ ꯄꯣꯀꯦꯠꯇ ꯍꯨꯝꯖꯤꯜꯂꯒ ꯔꯨꯃꯥꯜꯗꯨ ꯂꯧꯊꯣꯔꯛꯂꯒ ꯇꯞ ꯇꯞꯅ ꯊꯣꯛꯇꯨꯅ ꯇꯩꯊꯣꯛꯂꯝꯃꯤ꯫ ꯑꯗꯨꯒ ꯊꯣꯔꯛꯄꯗ ꯁꯦꯅꯤꯌꯔ ꯅꯔꯁ ꯊꯕꯥꯁꯨ ꯃꯥꯕꯨ ꯉꯥꯏꯗꯨꯅ ꯂꯦꯞꯄꯒ ꯂꯩꯔꯝꯃꯤ ꯇꯦꯕꯜꯗꯨꯒꯤ ꯋꯥꯡꯃꯗ꯫ "ꯁꯥꯔ, ꯀꯩꯁꯨ ꯊꯣꯏꯗꯣꯛꯄ ꯁꯣꯛꯄꯤꯗꯕ꯭ꯔꯥ?" "ꯁꯣꯛꯄꯗꯤ ꯑꯣꯏꯗꯦ꯫ ꯑꯗꯣ ꯏꯆꯦ, ꯐꯥꯔꯁ ꯑꯦꯗꯀꯤ ꯀꯤꯠ ꯑꯝꯇ ꯎꯗꯦ, ꯑꯝꯇ ꯄꯤꯕꯤꯒꯦꯔꯥ?" "ꯑꯦꯛꯁꯄꯥꯏꯔꯤ ꯍꯦꯜꯂꯦꯅ ꯉꯁꯤ ꯂꯣꯏꯅ ꯂꯧꯊꯣꯛꯄꯗꯒꯤ ꯑꯅꯧꯕ ꯑꯝꯇ ꯍꯥꯞꯇ꯭ꯔꯤ꯫ ꯌꯥꯅꯤ, ꯑꯩ ꯐꯥꯔꯃꯥꯁꯤꯗꯒꯤ ꯂꯧꯖꯔꯛꯀꯦ꯫ ꯑꯦꯟꯇꯤꯕꯦꯛꯇꯦꯔꯤꯌꯦꯜ ꯑꯣꯏꯟꯃꯦꯟ ꯌꯥꯎꯕꯤꯔꯛꯑꯣ꯫ ꯑꯗꯣ ꯍꯥꯟꯅ ꯈꯤꯇꯪ ꯊꯨꯕꯤꯔꯛꯑꯣ꯫" ꯊꯕꯥꯁꯨ ꯐꯤꯡꯖꯩ꯫ "ꯍꯣꯏ ꯁꯥꯔ꯫" ꯊꯣꯛꯈ꯭ꯔꯦ ꯊꯕꯥꯁꯨ꯫ ꯆꯦꯌꯔꯗꯨꯗ ꯐꯝꯊꯔꯛꯏ꯫ ꯊꯕꯥ ꯍꯜꯂꯛꯄ ꯉꯥꯏꯕ ꯑꯣꯏꯅ ꯐꯣꯟ ꯄꯨꯊꯣꯛꯂꯒ ꯐ꯭ꯔꯟ ꯀꯦꯃꯦꯔꯥꯗꯨꯗ ꯁꯣꯛꯄ ꯌꯥꯈꯨꯟ ꯃꯃꯤꯗꯣ ꯌꯦꯡꯂꯤ꯫ ꯑꯗꯨꯕꯨ ꯐꯣꯟꯗ ꯇꯥꯕ ꯃꯃꯤꯗꯨꯅ ꯄꯦꯟꯕ ꯑꯣꯏꯗꯦ, ꯃꯤꯔꯔ ꯑꯃ ꯄꯥꯝꯃꯛꯏ꯫ ꯔꯦꯁꯔꯨꯝꯗ ꯍꯟꯖꯤꯜꯂꯒ ꯆꯪꯉꯛꯂꯒ ꯃꯤꯔꯔꯗꯨꯗ ꯌꯦꯡꯂꯤ꯫ ꯁꯤꯠ ꯅꯥꯟꯕ ꯀꯨꯆꯨꯗꯨꯗ ꯉꯥꯛꯁꯪ ꯉꯥꯡꯅ ꯇꯥꯕ ꯗꯥꯛꯐꯝꯗꯨ ꯎꯕꯗ ꯃꯍꯥꯛ ꯃꯁꯥ ꯐꯥꯎꯕ ꯅꯨꯡꯉꯥꯏꯕ ꯋꯥꯠꯂꯤ꯫ ꯑꯗꯨꯕꯨ ꯃꯦꯟꯇꯦꯜ ꯄ꯭ꯔꯣꯕ꯭ꯂꯦꯝ ꯂꯩꯕ ꯄꯦꯁꯦꯟ ꯑꯃꯅ ꯇꯧꯔꯝꯕꯅ ꯎꯄꯥꯏ ꯂꯩꯇꯕꯅꯤ, ꯇꯥꯏꯅꯐꯝ ꯆꯥꯗꯦ ꯈꯟꯕꯅꯤ ꯃꯥꯁꯨ꯫ ꯍꯣꯁꯄꯤꯇꯥꯜꯁꯤꯕꯨ ꯃꯐꯝ ꯍꯣꯡꯕꯅ ꯐꯗꯣꯏꯔꯥ ꯈꯪꯗꯦꯗ ꯇꯧꯔꯤꯁꯦ꯫ ꯍꯥꯏꯅ ꯍꯥꯏꯅ ꯑꯃꯨꯛ ꯊꯣꯔꯛꯂꯦ꯫ ꯊꯕꯥ ꯍꯜꯂꯛꯂꯝꯗꯨꯅ ꯂꯩꯔꯝꯃꯤ꯫ ꯃꯣꯂꯣꯝꯁꯨ ꯊꯨꯅ ꯂꯁꯤꯡ ꯑꯃꯅ ꯇꯧꯔꯒ ꯃꯁꯥꯅ ꯑꯣꯏꯅ ꯇꯩꯖꯩ꯫ ꯊꯕꯥꯅ ꯍꯪꯉꯛꯏ, "ꯁꯥꯔ, ꯑꯩ ꯃꯇꯦꯡ ꯇꯧꯖꯔꯛꯎꯔꯥ?" "ꯌꯥꯔꯅꯤꯗ ꯏꯆꯦ, ꯀꯩꯁꯨ ꯌꯥꯝ ꯀꯟꯅ ꯁꯣꯛꯄ ꯅꯠꯇꯦ꯫ ꯏꯆꯦꯒꯤ ꯊꯕꯛ ꯂꯣꯏꯔꯗꯤ ꯄꯦꯁꯦꯟ ꯆꯦꯛ ꯑꯝꯇ ꯇꯧꯊꯣꯛꯁꯤ꯫" ꯍꯥꯏꯗꯨꯅ ꯁ꯭ꯇꯦꯊꯣꯁꯀꯣꯞ ꯑꯗꯨ ꯉꯛꯁꯝꯗ ꯌꯥꯟꯁꯤꯟꯈ꯭ꯔꯦ꯫ ꯊꯕꯥꯗꯒꯤ ꯃꯥꯅ ꯈꯔ ꯍꯟꯀꯠꯅ ꯀꯦꯕꯤꯟꯗꯒꯤ ꯊꯣꯔꯛꯂꯝꯃꯤ꯫ ꯄꯦꯁꯦꯟꯁꯤꯡꯗꯨ ꯔꯥꯎꯟ ꯆꯠꯂꯤ꯫ ꯊꯕꯥꯅ ꯄꯥꯏꯔꯛꯄ ꯄꯦꯁꯦꯟ ꯔꯦꯀꯣꯔꯠꯇꯨꯗꯒꯤ ꯄꯦꯁꯦꯟꯁꯤꯡ ꯑꯗꯨꯒꯤ ꯑꯅꯥꯕ ꯂꯥꯏꯑꯣꯡ ꯀꯝꯗꯧꯅ ꯇꯧꯔꯛꯈꯤꯕꯅꯣ ꯍꯥꯏꯕꯅꯆꯤꯡꯕ ꯇꯥꯛꯏ꯫ ꯃꯥꯒꯤꯁꯤꯅ ASPDꯅꯤ, ꯑꯦꯟꯇꯤ ꯁꯣꯁꯦꯜ ꯄꯔꯁꯅꯦꯂꯤꯇꯤ ꯗꯤꯁꯑꯣꯔꯗꯔꯅꯤ꯫ ꯃꯄꯨꯔꯣꯏꯕ ꯍꯥꯠꯄꯒꯤ ꯖꯦꯜꯗ ꯀ꯭ꯔꯤꯃꯤꯅꯦꯜ ꯑꯣꯏꯅ ꯂꯩꯕꯗꯒꯤ ꯇꯧꯔꯛꯄꯅꯤ꯫ ꯁꯦꯜ ꯌꯥꯝꯅ ꯄꯥꯏꯕ ꯐꯦꯃꯤꯂꯤ ꯑꯃꯒꯤ ꯏꯃꯨꯡꯒꯤ ꯃꯧꯅꯤ ꯁꯥꯔ꯫ ꯃꯊꯪꯒꯤ ꯔꯨꯝꯗ ꯑꯃꯨꯛ ꯆꯪꯉꯛꯏ꯫ ꯄꯣꯁ ꯇ꯭ꯔꯣꯃꯥꯇꯤꯛ ꯁ꯭ꯇ꯭ꯔꯦꯁ ꯗꯤꯁꯑꯣꯔꯗꯔꯅꯤ꯫ ꯑꯦꯛꯁꯤꯗꯦꯟ ꯑꯃꯗꯒꯤ ꯑꯣꯏꯈꯤꯕꯅꯤ꯫ ꯌꯥꯝ ꯏꯝꯄ꯭ꯔꯨꯚꯃꯦꯟꯗꯤ ꯑꯣꯏꯔꯦ ꯃꯥꯒꯤꯁꯤꯗꯤ ꯁꯥꯔ꯫ ꯃꯊꯪꯒꯤ ꯔꯨꯝ ꯑꯃꯗ ꯑꯃꯨꯛ ꯆꯪꯉꯛꯏ꯫ ꯃꯥꯒꯤꯁꯤꯅ ꯃꯇꯝ ꯄꯨꯝꯅꯃꯛꯇ ꯑꯉꯥꯡꯒꯤ ꯋꯥꯈꯜꯗ ꯂꯩꯕꯅꯤ꯫ ꯃꯤꯁꯀꯦꯔꯦꯖꯁꯦ ꯑꯅꯤꯔꯛ ꯑꯍꯨꯝꯂꯛ ꯑꯣꯏꯕꯗꯒꯤ ꯃꯦꯟꯇꯦꯜ ꯄ꯭ꯔꯣꯕ꯭ꯂꯦꯝ ꯂꯥꯛꯈꯤꯕꯅꯤ꯫ ꯂꯦꯛ ꯑꯣꯐ ꯁꯣꯁꯦꯜ ꯁꯄꯣꯔꯠ ꯑꯗꯨꯒ ꯏꯃꯣꯁꯅꯦꯜ ꯄꯦꯟꯗꯒꯤ ꯑꯣꯏꯈꯤꯕꯅꯤ꯫ ꯃꯊꯪꯒꯤ ꯔꯨꯝꯗ ꯑꯃꯨꯛ ꯆꯪꯉꯛꯏ꯫ ꯔꯨꯝ ꯅꯝꯕꯔ 112ꯗꯨꯅꯤ꯫ ꯃꯉꯣꯟꯗ ꯃꯌꯥꯅ ꯀꯟꯅ ꯆꯤꯛꯑꯝꯕ ꯅꯨꯄꯤꯃꯆꯥꯗꯨꯒꯤ ꯔꯨꯝꯗꯅꯤ꯫ ꯄꯦꯁꯦꯟꯗꯨ ꯍꯤꯗꯥꯛ ꯀꯥꯞꯈꯤꯕꯒꯤ ꯇꯨꯝꯂꯒ ꯂꯩꯔꯝꯃꯤ, ꯋꯥꯈꯜ ꯂꯥꯛꯑꯝꯗ꯭ꯔꯦ꯫ ꯕꯦꯗꯇꯨꯒꯤ ꯃꯅꯥꯛꯇ ꯂꯦꯞꯄꯒ ꯊꯕꯥꯅ ꯄꯦꯁꯦꯟꯗꯨꯒꯤ ꯃꯇꯥꯡꯗ ꯍꯥꯏꯔꯛꯏ꯫ "ꯃꯥꯒꯤꯁꯦ ꯏꯂꯨꯖꯟ ꯌꯥꯝꯅ ꯀꯟꯕ ꯑꯣꯏ ꯁꯥꯔ꯫ ꯃꯇꯦꯛ ꯃꯇꯦꯛ ꯋꯥꯈꯜ ꯍꯣꯡꯉꯤ꯫ ꯒ꯭ꯌꯥꯟ ꯌꯥꯝ ꯇꯥꯕ ꯃꯤꯒꯨꯝꯅ ꯋꯥꯔꯤ ꯁꯥꯕ ꯌꯥꯕ ꯅꯨꯃꯤꯠꯁꯨ ꯑꯗꯨꯝ ꯌꯥꯎꯏ꯫ ꯑꯗꯨꯒ ꯑꯌꯥꯝꯕꯅ ꯃꯍꯥꯛꯁꯦ ꯍꯧꯈꯤꯕ ꯊꯥꯏꯅꯒꯤ ꯍꯤꯁꯇ꯭ꯔꯤꯗꯒꯤ ꯂꯥꯛꯄ ꯃꯖꯥ ꯏꯕꯦꯝꯃꯅꯤꯅ ꯇꯠꯇꯅ ꯍꯥꯏꯕꯅꯤ꯫ ꯑꯗꯨꯅ ꯃꯥꯁꯦ ꯃꯌꯥꯝꯅ ꯃꯖꯥ ꯏꯕꯦꯝꯃ ꯀꯧꯕꯅꯤ꯫ ꯃꯥꯒꯤ ꯌꯥꯝ ꯁꯥꯊꯤꯕ ꯑꯃꯅ ꯃꯐꯝꯁꯤꯗꯒꯤ ꯂꯣꯟꯅ ꯆꯦꯟꯅꯕ ꯍꯦꯛꯇ ꯍꯣꯠꯅꯔꯝꯕꯁꯤꯅꯤ꯫ ꯑꯌꯥꯝꯕ ꯃꯇꯝꯗ ꯄꯦꯁꯦꯟꯁꯤꯡꯁꯦ ꯃꯥꯕꯨ ꯌꯥꯝ ꯀꯤꯕꯅꯤ꯫ ꯁ꯭ꯇꯥꯐ ꯃꯦꯟ ꯅꯔꯁ ꯑꯃꯁꯨ ꯁꯨꯇꯤ ꯂꯧꯈꯤ꯫ ꯑꯗꯨꯁꯨ ꯃꯉꯣꯟꯗ ꯃꯃꯤꯠ ꯐꯩꯖꯩ ꯌꯦꯡꯉꯤ꯫ ꯃꯥꯕꯨ ꯎꯕꯗ ꯈꯨꯔꯨꯝꯗꯦꯅ ꯈꯧꯔꯤ ꯃꯦꯠꯈꯤꯕꯗꯒꯤ ꯊꯥꯗꯣꯛꯑꯣ ꯌꯥꯗꯗꯅ ꯃꯌꯥꯝ ꯆꯪꯗꯨꯅ ꯁꯠꯇꯣꯛꯅꯤ꯫ ꯑꯊꯦꯡꯕ ꯑꯍꯤꯡꯗ ꯅꯣꯡꯃꯁꯨ ꯑꯩꯈꯣꯏꯁꯨ ꯁꯣꯏꯌꯣꯅ ꯇꯝꯂꯝꯕ ꯍꯥꯏꯕꯗꯨꯅꯤ꯫ ꯔꯨꯝ ꯊꯣꯡ ꯂꯣꯟꯁꯤꯜꯂꯝꯗ꯭ꯔꯕ꯫ ꯕꯤꯜꯗꯤꯡꯒꯤ ꯈ꯭ꯋꯥꯏ ꯃꯊꯛꯇꯒꯤ ꯆꯣꯡꯊꯒꯦ ꯇꯧꯗꯅ ꯂꯩꯔꯝꯃꯤ꯫ ꯃꯥ ꯁꯦꯟꯅꯕꯗ ꯃꯌꯥꯝꯁꯦ ꯑꯋꯥꯕ ꯑꯃ ꯑꯣꯏꯔꯦ꯫ ꯀꯨꯏꯔꯦ ꯁꯤꯗ ꯂꯩꯔꯛꯏꯁꯦ, ꯑꯗꯨꯕꯨ ꯐꯒꯠꯄꯒꯤ ꯃꯃꯤꯗꯤ ꯃꯆꯦꯠ ꯑꯃꯐꯥꯎ ꯂꯩꯇꯦ꯫ ꯋꯥꯔꯤ ꯂꯤ ꯂꯤꯗꯨꯅ ꯔꯥꯎꯟ ꯆꯠꯂꯕ ꯇꯨꯡꯗ ꯑꯃꯨꯛ ꯂꯟꯆ ꯃꯇꯝ ꯑꯣꯏꯔꯦ꯫ ꯉꯔꯥꯡꯗꯩ ꯅꯥꯏꯠ ꯇꯥꯕ ꯃꯌꯥꯝꯗꯨ ꯍꯟꯅꯕ ꯍꯣꯠꯅꯈ꯭ꯔꯦ, ꯑꯗꯨꯒ ꯗꯦ ꯇꯥꯕ ꯃꯌꯥꯝꯗꯨꯁꯨ ꯑꯃꯨꯛ ꯌꯧꯅꯔꯛꯂꯦ꯫ ꯕ꯭ꯔꯦꯛ ꯃꯇꯝꯗꯨ ꯂꯟꯆ ꯍꯣꯜꯗꯨꯗ ꯃꯌꯥꯝ ꯄꯨꯂꯞ ꯆꯥꯛ ꯆꯥꯅꯩ꯫ ꯑꯗꯨꯕꯨ ꯐꯤꯔꯦꯞꯄꯗꯤ ꯂꯥꯝꯗꯦ ꯍꯥꯏꯅ ꯀꯣꯐꯤ ꯑꯃꯈꯛ ꯊꯛꯂꯝꯃꯤ꯫ ꯑꯅꯧꯕ ꯑꯣꯏꯕꯒ ꯃꯌꯥꯝꯗꯨꯒ ꯇꯣꯔꯣꯠ ꯈꯣꯗꯥꯅꯗꯨꯅ ꯂꯩꯇꯕꯒꯤ ꯃꯥ ꯃꯌꯥꯝꯗꯨꯒ ꯄꯨꯟꯕ ꯏꯀꯣꯏ ꯀꯣꯏꯕꯅꯤ꯫ ꯍꯣꯁꯄꯤꯇꯥꯜꯁꯤ ꯀꯥ ꯍꯦꯟꯅ ꯆꯥꯎꯕꯃꯛꯇꯤ ꯑꯣꯏꯗꯦ, ꯑꯗꯨꯅ ꯁꯤꯐ ꯈꯥꯏꯗꯣꯛꯂꯒ ꯗꯣꯛꯇꯔ ꯇꯣꯏꯅ ꯁꯤꯟꯕ ꯑꯣꯏꯔꯝꯗꯦ꯫ ꯅꯥꯏꯠꯀ ꯗꯦꯒ ꯁꯤꯐ ꯑꯃꯃꯝꯈꯛ ꯄꯨꯍꯜꯂꯤ ꯗꯣꯛꯇꯔ ꯑꯅꯤꯅ꯫ ꯅꯥꯏꯠ ꯇꯥꯕ ꯅꯨꯃꯤꯠꯇꯨꯃꯗꯤ ꯗꯦ ꯑꯣꯐ ꯂꯩꯍꯜꯂꯤ꯫ ꯃꯌꯥꯝꯁꯤꯒꯤ ꯃꯀꯣꯛ ꯑꯣꯏꯅ ꯗꯣꯛꯇꯔ ꯍꯦꯗ ꯏꯟꯆꯥꯔꯖ ꯍꯥꯏꯅ ꯑꯃꯁꯨ ꯂꯩꯔꯝꯃꯤ꯫ ꯃꯗꯨꯅ ꯃꯌꯥꯝꯁꯤꯗꯒꯤꯁꯨ ꯏꯆꯥꯎ ꯆꯥꯎꯏ꯫ ꯃꯦꯟꯇꯦꯜ ꯍꯣꯁꯄꯤꯇꯥꯜꯁꯤ ꯄ꯭ꯔꯥꯏꯚꯦꯠꯀꯤ ꯑꯣꯏꯕꯅ ꯐꯦꯁꯤꯂꯤꯇꯤ ꯌꯥꯝ ꯄꯤꯔꯝꯃꯤ꯫ ꯑꯗꯨꯒ ꯃꯁꯥꯁꯨ ꯌꯥꯝꯅ ꯅꯥꯟꯕ ꯃꯐꯝ ꯑꯃ ꯑꯣꯏꯔꯝꯃꯤ꯫ ꯃꯔꯝꯁꯤꯅ ꯄꯦꯁꯦꯟ ꯃꯁꯤꯡ ꯍꯦꯟꯖꯤꯟꯅ ꯂꯧꯔꯝꯗꯦ꯫ ꯇꯧꯕꯇꯕꯨ ꯐꯤꯁꯇꯤ ꯑꯇꯤꯌꯥ ꯌꯧꯅ ꯋꯥꯡꯉꯤ꯫ ꯃꯃꯜ ꯌꯥꯝꯂꯕꯁꯨ ꯃꯃꯜꯗꯨꯒ ꯆꯥꯟꯅꯅ ꯁꯔꯚꯤꯁ ꯐꯦꯁꯤꯂꯤꯇꯤ ꯂꯣꯏꯅ ꯐꯪꯍꯟꯕꯅ ꯃꯈꯣꯏꯒꯤ ꯃꯊꯛꯇ ꯀꯝꯄ꯭ꯂꯦꯟ ꯂꯩꯔꯝꯗꯦ꯫ ꯑꯁꯨꯛ ꯆꯥꯎꯕ ꯍꯣꯁꯄꯤꯇꯥꯜꯁꯤꯒꯤ ꯃꯄꯨꯁꯤ ꯀꯅꯥꯅꯣ ꯍꯥꯏꯅ ꯊꯤꯅꯕꯗ ꯈꯪꯕ ꯐꯥꯎ ꯋꯥꯕꯅꯤ꯫ ꯑꯃꯅꯤ ꯅꯠꯇꯅ ꯀꯅꯥꯅꯁꯨ ꯈꯪꯂꯝꯗꯦ꯫ ꯑꯗꯨꯒ ꯃꯐꯝꯁꯤꯗ ꯂꯩꯔꯤꯕ ꯄꯦꯁꯦꯟꯁꯤꯡꯁꯤ ꯍꯥꯏ ꯄ꯭ꯔꯣꯐꯥꯏꯜ ꯐꯦꯃꯤꯂꯤꯒꯤ ꯃꯤꯅꯁꯨ ꯅꯝꯃꯤ꯫ ꯃꯇꯦꯛ ꯃꯌꯥꯒꯤ ꯑꯅꯥꯕ, ꯃꯦꯟꯇꯦꯜ ꯄ꯭ꯔꯣꯕ꯭ꯂꯦꯝ ꯂꯩꯕꯁꯤꯡꯁꯨ ꯐꯖꯅ ꯆꯦꯛꯁꯤꯟꯅ ꯌꯦꯡꯕꯅꯤ꯫ ꯅꯨꯡꯊꯤꯜꯒꯤ ꯄꯨꯡ 4 ꯇꯥꯔꯛꯄ ꯑꯗꯨꯋꯥꯏꯗ ꯐꯤꯔꯦꯞꯄ ꯍꯜꯂꯛꯅꯕ ꯁꯦꯝ ꯁꯥꯈ꯭ꯔꯦ꯫ ꯅꯥꯏꯠ ꯇꯥꯕ ꯗꯣꯛꯇꯔꯗꯨꯒꯤ ꯃꯇꯝ ꯑꯣꯏꯍꯧꯔꯦ꯫ ꯑꯔꯤꯕ ꯗꯣꯛꯇꯔ ꯑꯃꯁꯨ ꯆꯠꯈ꯭ꯔꯦ ꯍꯥꯏꯅ ꯑꯅꯧꯕ ꯗꯣꯛꯇꯔ ꯑꯃ ꯀꯧꯅꯕ ꯃꯔꯥꯡ ꯃꯔꯥꯡ ꯋꯥꯔꯤ ꯁꯥꯟꯅꯍꯧꯕꯗꯣ ꯍꯥꯏꯐꯦꯠ ꯇꯥꯔꯝꯂꯒ ꯃꯥꯁꯨ ꯒꯥꯔꯤ ꯊꯧꯗꯣꯔꯛꯂꯦ꯫ ꯃꯌꯨꯝ ꯌꯧꯗ꯭ꯔꯤꯉꯩꯗ ꯑꯦꯔꯣꯟꯒꯤ ꯀꯣꯜ ꯂꯥꯛꯁꯤꯜꯂꯤ꯫ ꯃꯥꯁꯨ ꯄꯥꯏꯈꯠꯂꯒ, "ꯏꯇꯥꯎ, ꯑꯩ ꯌꯨꯝ ꯍꯜꯂꯛꯇ꯭ꯔꯤꯌꯦ꯫" ꯑꯦꯔꯣꯟꯅ, "ꯏꯇꯥꯎ, ꯆꯉꯥꯡ ꯒ꯭ꯂꯥꯁ ꯑꯃꯃꯝꯇꯪ ꯊꯛꯁꯤ ꯍꯥꯏꯕꯕꯨ ꯋꯥꯔꯦ ꯍꯥꯏꯔꯛꯇꯣꯏꯔꯥ?" "ꯌꯥꯏꯌꯦ, ꯀꯔꯥꯏꯋꯥꯏꯒꯤꯗ ꯊꯦꯡꯅꯁꯤꯒꯦ?" "ꯀꯩꯁꯥꯝꯄꯥꯠꯇ ꯊꯦꯡꯅꯔꯁꯦ" ꯍꯥꯏꯗꯨꯅ ꯃꯐꯝ ꯍꯥꯏꯅꯈ꯭ꯔꯦ꯫ ꯑꯗꯩ ꯑꯃꯨꯛ ꯀꯩꯁꯥꯝꯄꯥꯠꯂꯣꯝꯗ ꯊꯧꯗꯔꯛꯂꯦ꯫ ꯀꯦꯐꯦꯗꯨꯗ ꯒꯥꯔꯤ ꯈꯥꯝꯃꯒ ꯆꯪꯉꯛꯏ꯫ ꯑꯣꯔꯗꯔ ꯃꯥꯅ ꯇꯧꯈ꯭ꯔꯦ꯫ ꯑꯦꯔꯣꯟ ꯂꯥꯛꯄ ꯉꯥꯏꯔꯝꯃꯤ꯫ ꯀꯨꯏꯅ ꯉꯥꯏꯗꯦ, ꯑꯅꯛꯄ ꯃꯐꯝ ꯑꯣꯏꯕꯒꯤ ꯁꯠ ꯌꯧꯔꯛꯏ꯫ ꯐꯤꯔꯦꯞꯄꯒꯤ ꯃꯅꯥꯛ ꯆꯪꯁꯤꯜꯂꯛꯏ꯫ ꯐꯝꯊꯔꯛꯏ ꯑꯣꯄꯣꯖꯤꯠꯇ꯫ ꯉꯛꯁꯝꯒꯤ ꯗꯥꯛꯐꯝꯗꯣ ꯁꯠ ꯎꯠꯊꯣꯛꯈ꯭ꯔꯦ꯫ "OMG, who gave you that mark? Bite ꯃꯥꯔꯛꯅꯤꯅꯦ꯫" ꯀꯥꯎꯊꯣꯛꯎꯕꯅꯤ ꯗꯥꯛꯐꯝꯗꯣ꯫ ꯈꯪꯅꯤꯡ ꯅꯤꯡꯁꯤꯡꯂꯛꯇꯨꯅ ꯃꯈꯨꯠꯅ ꯁꯠ ꯈꯨꯝꯈꯤꯗꯨꯅ ꯆꯩꯔꯛꯏ꯫ "ꯅꯪ ꯑꯃꯁꯨ ꯅꯃꯤꯠ ꯑꯣꯟꯊꯣꯛꯅ ꯁꯤꯡꯈ꯭ꯔꯦ꯫ ꯅꯔꯣꯜ ꯆꯨꯝꯃꯨ꯫ ꯑꯩꯒꯤ ꯏꯇꯥꯎꯗꯤ ꯀꯩꯝ ꯍꯥꯏꯖꯗꯦ ꯍꯥꯏꯔꯒ ꯐꯨꯜ ꯁꯦꯛꯁꯤ ꯑꯣꯏ ꯂꯩꯔꯝꯃꯤ꯫" "First day on my duty, I got a welcome mark from a patient. Holy shit!" ꯗꯁꯥ ꯄꯥꯡꯗꯦ꯫ ꯁꯤꯗꯅꯦ ꯑꯩꯅ ꯅꯣꯏ ꯃꯦꯟꯇꯦꯜ ꯍꯣꯁꯄꯤꯇꯥꯜꯗ MD ꯑꯣꯏꯅ ꯂꯩꯕ ꯇꯜꯂꯤꯁꯦ꯫ ꯔꯤꯝꯁ ꯖꯦꯅꯤꯝꯁꯀꯤ ꯃꯤ ꯀꯧꯔꯛꯑꯗꯤ ꯑꯩꯁꯨ ꯆꯠꯈ꯭ꯔꯅꯤ ꯏꯇꯥꯎ꯫ ꯇꯜꯂꯦ ꯌꯥꯝ ꯍꯥꯏꯒꯨꯝꯗꯅ꯫ ꯑꯩꯅ ꯗ꯭ꯌꯨꯇꯤ ꯄꯨꯔꯤꯁꯦ ꯍꯟꯗꯛꯅ ꯑꯅꯧꯕ ꯅꯠꯇꯦ, ꯁꯨꯃꯥꯏꯅ ꯇꯧꯕ ꯑꯝꯇ ꯊꯦꯡꯅꯗ꯭ꯔꯤ꯫ ꯃꯤ ꯇꯥꯛ ꯇꯥꯛꯄ ꯃꯦꯟꯇꯦꯜ ꯍꯣꯁꯄꯤꯇꯥꯜꯁꯤꯁꯨ ꯚꯥꯝꯄꯤꯌꯔ ꯂꯩꯔꯕ꯭ꯔꯅ ꯈꯜꯂꯨꯔꯦ꯫ ꯑꯩ ꯃꯐꯝ ꯍꯣꯡꯗꯕ ꯌꯥꯗꯦ꯫ ꯃꯐꯝ ꯍꯣꯡꯕ ꯍꯥꯏꯁꯦ ꯅꯣꯏ ꯄꯟꯊꯧꯅ ꯌꯥꯔꯛꯀꯗ꯭ꯔꯣ? ꯃꯥꯅ ꯌꯥꯕ ꯌꯥꯗꯕ ꯑꯩ ꯁꯤꯗ ꯁꯨꯝ ꯂꯩꯕꯗꯤ ꯀꯤꯔꯦ꯫ ꯄꯦꯁꯦꯟꯁꯤꯡꯁꯦ ꯌꯥꯝ ꯁꯥꯊꯤ ꯁꯥꯊꯤꯕ ꯂꯩꯍꯧꯕꯁꯤꯗ ꯑꯩ ꯀꯤꯕ ꯑꯃ ꯌꯥꯎꯔꯕꯅꯤ꯫ ꯀꯩꯒꯨꯝꯕ ꯑꯩꯅ ꯃꯐꯝ ꯍꯣꯡꯍꯧꯗ꯭ꯔꯦꯅ ꯈꯜꯂꯣ, ꯐꯖꯈ꯭ꯔꯕ ꯁꯕꯥꯟꯁꯤꯗ ꯕꯥꯏꯠ ꯃꯥꯔꯛꯅ ꯁꯤꯟ ꯊꯨꯡꯈꯤꯕꯁꯨ ꯌꯥꯔꯤꯕꯅꯤ꯫ ꯑꯦꯔꯣꯟ ꯊꯤꯛ ꯊꯤꯛ ꯅꯣꯛꯂꯛꯏ꯫ ꯗꯣꯛꯇꯔꯅ ꯄꯦꯁꯦꯟ ꯀꯤꯕ ꯍꯧꯅꯗꯦꯗ꯫ ꯃꯈꯥ ꯑꯃꯨꯛ ꯇꯥꯔꯛꯏ꯫ ꯑꯩ ꯄꯥꯎ ꯑꯃ ꯇꯝꯒꯦꯅ ꯇꯧꯕꯅꯤ꯫ ꯑꯩꯅ ꯆꯥ ꯊꯛꯁꯦꯅ ꯅꯪ ꯀꯧꯔꯤꯁꯦ, ꯅꯪꯒꯤ ꯅꯥꯛꯇ ꯑꯩꯁꯨ MD ꯑꯣꯏꯅ ꯃꯇꯝ ꯈꯔ ꯂꯩꯕ ꯇꯥꯔꯦ꯫ ꯑꯩꯁꯦ ꯑꯃꯨꯛꯁꯨ ꯇꯜꯂꯛꯄ, ꯁꯦꯡꯅ ꯃꯦꯟꯇꯦꯜ ꯄ꯭ꯔꯣꯕ꯭ꯂꯦꯝ ꯃꯔꯛꯇ ꯂꯩꯕꯁꯦ꯫ ꯑꯗꯨꯅ ꯑꯩꯁꯨ ꯀ꯭ꯂꯤꯅꯤꯛ ꯃꯆꯥ ꯑꯃ ꯁꯥꯒꯠꯁꯤꯔꯥ ꯑꯃꯨꯛ ꯈꯜꯂꯦꯕ ꯏꯁꯥꯒꯤ ꯑꯣꯏꯅ꯫ ꯐꯤꯔꯦꯞꯄꯅ ꯁꯠ ꯈꯨꯝꯃꯛꯏ꯫ ꯏꯇꯥꯎꯕꯤ, ꯅꯪꯒꯤ ꯀ꯭ꯂꯤꯅꯤꯛꯁꯦ ꯈꯔ ꯍꯥꯏꯊꯕ ꯃꯐꯝꯗ ꯁꯥꯍꯟꯅꯤꯡꯉꯤ꯫ ꯅꯪꯒꯤꯁꯨ ꯍꯣꯁꯄꯤꯇꯥꯜ ꯑꯣꯏꯅ ꯑꯣꯟꯊꯒꯦ ꯍꯥꯏꯕꯒꯤ ꯑꯦꯝ ꯂꯩꯔꯝꯅꯤ, ꯈꯪꯉꯤ꯫ ꯍꯣꯁꯄꯤꯇꯥꯜꯅꯤꯅ ꯃꯌꯣꯜ ꯃꯌꯣꯜꯗ ꯁꯥꯖꯤꯜꯂꯦ, ꯑꯗꯨꯒ ꯈꯔ ꯍꯥꯏꯊꯕ ꯃꯐꯝꯗꯅ ꯅꯥꯇꯩ ꯆꯥꯍꯟꯗ꯭ꯔꯦ꯫ ꯈꯨꯠꯂꯥꯏ ꯃꯈꯜ ꯁꯨꯗꯦ, ꯈꯤꯇꯪ ꯂꯨꯔꯛꯄꯗ ꯁꯤꯖ, ꯔꯥꯖ, ꯖꯦꯅꯤꯝꯁ, ꯔꯤꯝꯁ ꯑꯗꯨ ꯑꯗꯥꯅ ꯇ꯭ꯔꯥꯟꯁꯐꯔ ꯍꯦꯛꯇ ꯊꯥꯔꯛꯀꯅꯤ꯫ ꯂꯝꯕꯤꯁꯦ ꯁꯥꯡꯕꯅꯤꯅ ꯂꯝꯈꯥꯡꯗ ꯑꯗꯨꯝ ꯇꯠꯄ ꯌꯥꯎꯈꯤꯗꯕꯁꯨ ꯅꯠꯇꯦ꯫ ꯀꯟꯕ ꯉꯝꯒꯗꯕ ꯑꯅꯥꯕ ꯂꯝꯕꯤ ꯁꯥꯡꯕꯅ ꯀꯟꯕ ꯉꯝꯍꯧꯗꯕ ꯀꯌꯥꯅꯤ꯫ ꯑꯃꯨꯛꯈꯛ ꯄꯣꯛꯄ ꯃꯄꯣꯛꯁꯤꯗ ꯊꯋꯥꯏ ꯑꯃ ꯃꯥꯡꯈꯤꯕ ꯍꯥꯏꯕꯁꯦ, ꯑꯗꯨꯁꯨ ꯐꯦꯁꯤꯂꯤꯇꯤ ꯋꯥꯠꯄꯅ ꯃꯔꯝ ꯑꯣꯏꯔꯒ꯫ ꯃꯁꯤ ꯂꯥꯏꯕꯛ ꯌꯥꯝ ꯊꯤꯕ, ꯊꯃꯣꯏ ꯁꯣꯛꯅꯤꯡꯉꯥꯏ ꯑꯣꯏꯕ ꯃꯔꯝ ꯑꯃꯈꯛꯅꯤ꯫ ꯑꯦꯔꯣꯟꯁꯨ ꯐꯥꯒꯤ ꯑꯣꯏꯅ, "ꯅꯪ ꯑꯩꯅ ꯈꯨꯠꯁꯝꯅꯔꯒ ꯍꯌꯦꯡ ꯂꯝ ꯈꯨꯗꯤꯡꯒꯤꯅꯦ ꯍꯣꯁꯄꯤꯇꯥꯜ ꯕ꯭ꯔꯥꯟꯁ ꯍꯥꯡꯗꯣꯛꯑ ꯂꯣꯏꯔꯦ ꯀꯩꯅꯣ꯫" ꯅꯣꯛꯂꯛꯏ꯫ "ꯑꯗꯨꯒꯤ ꯑꯁꯥꯗ ꯍꯤꯡꯕ ꯍꯥꯏꯗꯨꯅꯤ꯫ ꯐꯥꯒꯤ ꯑꯣꯏꯔꯁꯨ ꯇꯥꯕ ꯅꯨꯡꯉꯥꯏꯅꯦ꯫" ꯑꯣꯔꯗꯔ ꯇꯧꯈꯤꯕ ꯀꯣꯐꯤ ꯆꯥꯅꯕꯒꯁꯨ ꯄꯨꯊꯣꯔꯛꯂꯒ ꯊꯝꯃꯛꯂꯦ꯫ ꯄꯥꯈꯪ ꯑꯣꯏꯕꯒꯤ ꯍꯧꯅꯕꯤ ꯅꯨꯄꯤꯒꯤ ꯃꯇꯥꯡꯗꯁꯨ ꯌꯥꯎꯔꯛꯏ꯫ ꯑꯦꯔꯣꯟꯅ, "ꯏꯃꯥꯅ ꯅꯨꯄꯤ ꯃꯁꯛ ꯌꯦꯡꯉꯣꯅ ꯌꯦꯡꯍꯜꯂꯦ꯫ ꯑꯩꯅ ꯃꯇꯝ ꯈꯤꯇꯪ ꯉꯥꯎꯈꯤꯒꯦꯅ ꯌꯥꯈꯤꯗ꯭ꯔꯦ꯫ ꯀꯩꯗꯧꯔꯨꯅꯤ? ꯍꯌꯦꯡ ꯅꯨꯄꯤ ꯁꯠ ꯊꯤꯖꯤꯜꯂꯨꯔꯒ ꯉꯥꯎꯕ ꯐꯪꯉꯛꯇꯕꯅꯤꯅ ꯉꯥꯎꯅꯤꯡꯉꯛꯑꯗꯤ ꯃꯤ ꯃꯆꯥꯗꯣ ꯅꯨꯡꯉꯥꯏꯈꯤꯔꯣꯏ꯫ ꯑꯩꯈꯣꯏꯗꯤ ꯅꯨꯄꯤ ꯊꯤꯔꯣꯗꯤ ꯍꯥꯏꯔꯛꯇꯦ ꯍꯥꯏꯕꯨ ꯑꯣꯠꯄꯗꯤ ꯐꯖꯅ ꯑꯣꯠꯂꯦ꯫ ꯆꯥꯛ ꯊꯣꯡꯉꯦ ꯑꯩ, ꯋꯥꯏ ꯁꯤꯠꯂꯦ ꯑꯩ, ꯂꯩ ꯏꯁꯤꯡ ꯆꯥꯏꯔꯦ ꯑꯩ, ꯀꯞꯇꯦꯗ ꯈꯥꯛꯑꯕꯅꯦ ꯑꯩ꯫ ꯌꯥꯔꯔꯣꯏꯌꯦ ꯅꯪꯗꯤ, ꯋꯥꯔꯅꯤ ꯑꯗꯨꯝ꯫ ꯅꯣꯏ ꯅꯄꯥꯗꯣ ꯌꯥꯝ ꯂꯤꯛꯏ꯫ ꯉꯝꯕꯨ ꯉꯝꯃꯤꯅꯦ ꯅꯪꯗꯤ꯫ ꯑꯗꯨꯛ ꯆꯥꯎꯕ ꯌꯨꯝꯗꯨꯕꯨ ꯁꯤꯠ ꯁꯦꯡꯗꯅ ꯂꯩꯔꯤꯗꯣ꯫ ꯑꯩꯒꯤ ꯑꯣꯏꯔꯗꯤ ꯈꯠꯅꯕꯗ ꯁꯂꯥꯛ ꯁꯥꯔꯅꯤꯕꯨ꯫ ꯃꯥꯏꯛ ꯄꯥꯟꯗꯦꯗ ꯈꯥꯛꯑꯕꯅꯤ꯫ ꯅꯨꯡꯇꯤꯒꯤ ꯃꯄꯥ ꯃꯆꯥꯒꯤ ꯂꯥꯟꯗ ꯌꯨꯝ ꯄꯣꯛꯈꯥꯏꯗꯧꯔꯕꯅꯤ꯫ ꯅꯪꯅ ꯂꯥꯞꯅ ꯂꯩꯕꯩ ꯇꯥꯗꯕ꯫ ꯑꯩꯈꯣꯏꯗꯤ ꯅꯪꯗꯧꯅ ꯇꯣꯟꯕꯃꯛꯇꯤ ꯇꯣꯟꯗ꯭ꯔꯤꯍꯦ ꯍꯧꯖꯤꯛ ꯐꯥꯎꯒꯤꯗꯤ꯫" ꯐꯤꯔꯦꯞꯄꯅ, "ꯆꯥꯛ ꯊꯣꯡꯉꯨꯕ ꯌꯥꯔꯦ, ꯁꯠ ꯍꯟꯅꯕ ꯇꯧꯁꯦ꯫ ꯀꯨꯏꯅꯒ ꯐꯝꯗꯣꯛꯄ ꯌꯥꯕ ꯅꯠꯇꯦ꯫ ꯆꯥꯖꯦꯟꯕꯤ ꯐꯥꯎꯅꯦ ꯑꯩ ꯁꯨꯃꯥꯏꯅ ꯊꯕꯛ ꯆꯤꯜꯂꯝꯃꯣꯏ꯫" ꯍꯥꯏꯅꯔꯤꯉꯩ ꯇꯦꯛꯁ ꯂꯥꯛꯄꯒꯤ ꯅꯣꯇꯤꯐꯤꯀꯦꯁꯟ ꯂꯥꯛꯏ꯫ ꯆꯪꯗꯨꯅ ꯌꯦꯡꯂꯨꯕꯗ ꯍꯣꯁꯄꯤꯇꯥꯜꯒꯤ ꯒ꯭ꯔꯨꯞ ꯑꯦꯗ ꯇꯧꯔꯛꯄ ꯑꯣꯏꯔꯝꯃꯤ꯫ ꯑꯗꯨꯒ ꯑꯅꯧꯕ ꯗꯣꯛꯇꯔꯒꯤ ꯗ꯭ꯌꯨꯇꯤ ꯁꯦꯗꯨꯜꯁꯨ ꯊꯥꯔꯛꯂꯝꯃꯤ꯫ ꯖꯨꯝ ꯇꯧꯔ ꯌꯦꯡꯉꯤ꯫ ꯍꯌꯦꯡ ꯗꯦ ꯇꯥꯔꯒ ꯍꯪꯆꯤꯠ ꯅꯥꯏꯠ ꯇꯥꯔꯝꯃꯤ꯫ ꯑꯦꯔꯣꯟꯅ, "ꯀꯩꯅꯣ ꯑꯗꯨꯛ ꯌꯥꯝ ꯃꯨꯟꯅ ꯌꯦꯡꯉꯤꯗꯨꯕꯣ? ꯀꯩ ꯑꯔꯣꯟꯕ ꯚꯤꯗꯤꯑꯣꯅꯣ? ꯂꯤꯡꯛ ꯊꯥꯔꯛꯑꯣ꯫" "ꯋꯥꯊꯤ ꯄꯥꯝꯈ꯭ꯔꯦ꯫ ꯗ꯭ꯌꯨꯇꯤ ꯁꯦꯗꯨꯜꯅꯤ, ꯅꯪꯒꯤꯁꯨ ꯌꯥꯎꯅ ꯁꯦꯝꯕꯗ ꯌꯥꯎꯔꯛꯏ꯫" ꯍꯥꯏꯕꯒ ꯑꯦꯔꯣꯟꯒꯤꯗꯁꯨ ꯇꯦꯛꯁ ꯅꯣꯇꯤꯐꯤꯀꯦꯁꯟ ꯂꯥꯛꯏ꯫ ꯃꯥꯁꯨ ꯑꯦꯗ ꯇꯧꯔꯛꯂꯝꯃꯤ꯫ ꯑꯗꯨꯒ ꯋꯥꯀꯤꯡ ꯑꯋꯥꯔꯒꯤ ꯁꯦꯗꯨꯜꯗꯣ ꯍꯟꯖꯤꯟꯅ ꯑꯃꯨꯛꯀ ꯐꯣꯔꯋꯥꯔꯗ ꯇꯧꯔꯛꯂꯦ꯫ "ꯌꯧꯔꯛꯑꯦ, ꯌꯧꯔꯛꯑꯦ ꯑꯩꯒꯤꯁꯨ꯫ ꯇꯣꯂꯣꯞꯀꯤ ꯈꯜꯂꯒ ꯂꯥꯛꯇꯣꯏꯅꯤ ꯑꯩ ꯂꯥꯛꯇꯣꯏꯁꯦ꯫ ꯑꯗꯣ ꯅꯪ ꯌꯨꯝꯗ ꯄꯦꯁꯦꯟ ꯈꯔ ꯈꯔ ꯌꯦꯡꯉꯨꯗꯅ꯫ ꯃꯦꯟꯇꯦꯜꯒꯤ ꯄ꯭ꯔꯣꯕ꯭ꯂꯦꯝ ꯉꯥꯛ ꯄꯥꯏꯔꯗꯤ ꯅꯪꯁꯨ ꯃꯦꯟꯇꯦꯜ ꯄ꯭ꯔꯣꯕ꯭ꯂꯦꯝ ꯂꯩꯔꯛꯄ ꯌꯥꯏ꯫ ꯑꯩꯁꯨ ꯅꯪꯁꯨ MBBS ꯄꯨꯟꯅ ꯂꯣꯏꯃꯤꯟꯅꯕꯅꯦ꯫ ꯅꯪꯅ ꯁꯥꯏꯀꯦꯇ꯭ꯔꯤꯛ ꯇꯝꯊꯈꯤꯕꯩ ꯋꯥꯅꯤ꯫ ꯑꯗꯨꯅ ꯌꯨꯝꯗ ꯑꯅꯥꯕ ꯑꯗꯨꯝ ꯌꯦꯡꯕ ꯌꯥꯏ ꯀꯩꯅꯣ꯫ ꯃꯦꯟꯇꯦꯜ ꯉꯥꯛ ꯄꯥꯏꯔꯒ ꯂꯩꯔꯒꯦ ꯍꯥꯏꯕ꯭ꯔꯣ?" "ꯍꯧꯖꯤꯛꯀꯤ ꯑꯣꯏꯅꯗꯤ ꯁꯪꯗ꯭ꯔꯤꯗ꯫ ꯆꯥꯛ ꯊꯣꯡꯕꯩ ꯃꯇꯝ ꯐꯥꯎ ꯂꯩꯇꯕ ꯑꯩꯅ ꯄꯦꯁꯦꯟ ꯀꯃꯥꯏꯅ ꯑꯃꯨꯛ ꯌꯦꯡꯗꯣꯏꯅꯣ?" "ꯈꯪꯗꯦꯅꯦꯍꯦ꯫ ꯑꯗ ꯑꯃꯨꯛꯁꯨ ꯌꯨꯝꯗ ꯄꯦꯁꯦꯟ ꯌꯦꯡꯉꯒ ꯁꯪꯖꯗꯕ ꯁꯥꯕꯅ ꯐꯗꯣꯏꯔꯥ?" ꯑꯦꯔꯣꯟꯗ ꯅꯣꯛꯏ꯫ "ꯑꯗꯨꯅ ꯐꯗꯧ ꯃꯥꯟꯁꯤꯜꯂꯛꯑꯦ꯫ ꯍꯜꯂꯁꯦ, ꯀꯨꯏꯅ ꯐꯝꯒꯨꯝꯁꯦ꯫" ꯍꯥꯏꯗꯨꯅ ꯍꯧꯒꯠꯅꯈ꯭ꯔꯦ꯫ ꯄꯥꯈꯪ ꯑꯣꯏꯖꯔꯕꯁꯨ ꯃꯊꯧ ꯌꯥꯝꯅ ꯆꯤꯟꯕ ꯉꯥꯛꯇꯅꯤ, ꯑꯗꯨꯁꯨ ꯌꯨꯝꯒꯤ ꯊꯕꯛ ꯏꯪꯈꯥꯡꯗ꯫ ꯍꯣꯁꯄꯤꯇꯥꯜꯗꯨ ꯅꯨꯃꯤꯗꯥꯡ ꯑꯣꯏꯖꯔꯕꯁꯨ ꯃꯩꯅ ꯄꯨꯡꯉꯥꯟ ꯉꯥꯜꯂꯝꯃꯤ꯫ ꯍꯣꯁꯄꯤꯇꯥꯜ ꯑꯗꯨꯒꯤ ꯑꯀꯣꯏꯕꯗꯒꯤ ꯍꯦꯟꯗꯣꯛꯂꯒ ꯐꯅ ꯌꯥꯝ ꯁꯥꯡꯅ ꯁ꯭ꯇ꯭ꯔꯤꯠ ꯂꯦꯝ ꯃꯈꯣꯏꯅ ꯄ꯭ꯔꯣꯚꯥꯏꯗ ꯇꯧꯔꯒ ꯊꯥꯜꯂꯝꯃꯤ꯫ ꯃꯝꯂꯤꯕ ꯍꯥꯏꯕꯕꯨ ꯔꯨꯝ ꯅꯝꯕꯔ 112ꯒꯤ ꯄꯦꯁꯦꯟꯒꯤ ꯀꯥꯗꯨ ꯈꯛꯅꯤ꯫ ꯔꯨꯝ ꯃꯅꯨꯡꯗ ꯑꯃꯝꯕ ꯃꯔꯛꯇ ꯃꯁꯥ ꯇꯥꯁꯤꯜꯂꯒ ꯐꯝꯂꯝꯃꯤ꯫ ꯃꯃꯤꯠ ꯃꯅꯥ ꯀ꯭ꯔꯣꯛ ꯀ꯭ꯔꯣꯛ ꯑꯣꯜꯂꯤ꯫ ꯃꯥꯅ ꯍꯧꯖꯤꯛ ꯂꯩꯔꯤꯕ ꯐꯤꯕꯝꯁꯦ ꯔꯨꯝꯒꯤ ꯊꯣꯡ ꯍꯦꯛ ꯍꯥꯡꯗꯣꯔꯛꯄꯒ ꯃꯥꯅ ꯉꯝꯅꯕ ꯍꯣꯠꯇꯅ ꯆꯦꯟꯈꯤꯒꯦ ꯁꯤꯅꯤ꯫ ꯍꯥꯡꯗꯣꯔꯛꯏ꯫ ꯆꯥꯛ ꯃꯇꯝ ꯑꯣꯏꯕꯒꯤ ꯄꯤꯖꯅꯕ ꯍꯥꯏꯅ ꯍꯦꯛ ꯍꯥꯡꯗꯣꯔꯛꯄꯒ ꯐꯨꯛ ꯍꯧꯒꯠꯇꯨꯅ ꯆꯦꯟꯊꯣꯔꯛꯏ꯫ ꯃꯈꯨꯠꯅ ꯏꯟꯊꯣꯛꯂꯝꯃꯤ ꯆꯥꯛ ꯄꯨꯔꯛꯄ ꯅꯔꯁꯇꯣ꯫ ꯆꯥꯛ ꯑꯗꯨ ꯄꯨꯡꯆꯥꯏ ꯆꯥꯏꯍꯧꯔꯦ ꯂꯩꯃꯥꯏꯗꯨꯗ꯫ ꯃꯗꯨꯒ ꯎꯔꯝꯗ ꯀꯟꯅ ꯆꯦꯟꯊꯣꯔꯛꯂꯤ꯫ ꯃꯌꯥꯝꯗꯨ ꯃꯥ ꯐꯥꯅꯕ ꯂꯥꯎꯅꯗꯨꯅ ꯇꯥꯟꯅꯔꯛꯏ꯫ ꯅꯥꯏꯠ ꯇꯥꯕ ꯁꯥꯏꯀꯦꯇ꯭ꯔꯤꯛꯀꯤ ꯗꯣꯛꯇꯔꯗꯨꯁꯨ ꯌꯥꯎꯅ ꯇꯥꯟꯅꯕ ꯌꯥꯎꯔꯛꯏ꯫ ꯆꯦꯜꯂꯛꯂꯤꯕ ꯅꯨꯄꯤꯁꯤꯒꯤ ꯃꯃꯥꯡꯗ ꯂꯦꯞꯁꯜꯂꯒ ꯃꯃꯥꯏꯗꯨꯗ ꯈꯨꯄꯥꯛꯅ ꯀꯟꯅ ꯊꯥꯖꯤꯟꯈꯤꯕꯗꯣ ꯅꯨꯄꯤ ꯃꯆꯥꯗꯨ ꯎꯞꯊꯨꯔꯒ ꯇꯨꯁꯤꯜꯂꯤ꯫ ꯅꯔꯁ ꯅꯥꯏꯠ ꯇꯥꯕꯤꯗꯨꯁꯨ ꯃꯆꯤꯟꯕꯥꯜꯗ ꯃꯈꯨꯠꯅ ꯊꯝꯂꯒ ꯄꯥꯈꯠꯅ ꯂꯦꯞꯄꯤ ꯃꯇꯥꯏꯗ꯫ ꯆꯪꯁꯤꯜꯂꯨꯗꯦ ꯀꯤꯕꯅ ꯗꯣꯛꯇꯔꯗꯨꯒꯤ ꯃꯆꯤꯡꯗꯣ꯫ ꯅꯤꯡꯈꯣꯝꯕ ꯇꯥꯝꯅꯥꯒꯤ ꯃꯅꯥꯛ ꯆꯪꯁꯤꯜꯂꯒ ꯄꯥꯝꯕꯣꯝꯗ ꯃꯈꯨꯠ ꯅꯥꯝꯃꯅ ꯄꯥꯏꯔꯒ ꯂꯥꯛꯇꯅ ꯆꯤꯡꯈꯠꯂꯤ꯫ "ꯀꯩꯒꯤ ꯂꯝꯍꯦꯟꯕ ꯍꯥ? ꯆꯩꯅ ꯐꯗ꯭ꯔꯠ ꯐꯗ꯭ꯔꯠ ꯅꯍꯥꯟꯃꯨꯛ ꯀꯟꯕ ꯑꯗꯨꯃꯥꯏꯅ ꯀꯜꯂꯨꯔꯥ? ꯑꯩ ꯀꯤꯕ꯭ꯔꯥ ꯀꯤꯗꯕ꯭ꯔꯥ?" ꯇꯥꯝꯅꯥ ꯀꯞꯇꯦ, ꯀꯤꯕꯁꯨ ꯎꯗꯦ꯫ ꯃꯥꯏꯊꯣꯡꯗ ꯇꯥꯔꯤꯕ ꯍꯥꯏꯕꯕꯨ ꯑꯁꯥꯎꯕꯒꯤ ꯁꯛꯐꯝ ꯈꯛꯇꯅꯤ꯫ ꯁꯥꯎꯔꯦ ꯍꯥꯏꯅ ꯋꯥ ꯉꯥꯡꯂꯛꯇꯦ꯫ ꯅꯨꯃꯤꯠ ꯊꯥ ꯌꯦꯡꯂꯒ ꯋꯥ ꯉꯥꯡꯕꯅꯤ꯫ ꯃꯥꯅꯕꯨ ꯇꯟꯈ꯭ꯔꯗꯤ ꯁꯨꯛꯉꯥꯡ ꯉꯥꯡꯗꯕꯅꯤ꯫ ꯑꯁꯨꯝꯅ ꯄꯥꯝꯕꯣꯝꯗ ꯄꯥꯏꯔꯒ ꯆꯤꯡꯁꯤꯜꯂꯒ ꯔꯨꯝ ꯃꯅꯨꯡꯗ ꯂꯥꯛꯇꯅ ꯏꯟꯁꯤꯟꯈꯤ꯫ ꯊꯣꯡ ꯊꯤꯡꯖꯤꯟꯈ꯭ꯔꯦ꯫ ꯃꯄꯥꯟꯗ ꯂꯩꯍꯧꯕ ꯅꯔꯁꯇꯨꯗ ꯂꯥꯎꯔꯒ ꯍꯥꯏꯔꯝꯃꯤ, "ꯆꯥꯛ ꯄꯤꯖꯧꯅꯣ꯫ ꯃꯁꯥꯒꯤ ꯆꯥꯛꯂꯨꯛ ꯃꯁꯥꯅ ꯍꯩꯗꯣꯛꯈ꯭ꯔꯕꯅꯤꯅ ꯆꯈꯥꯎꯒꯤ ꯂꯥꯟ ꯑꯃꯨꯛ ꯁꯣꯛꯅꯍꯜꯂꯣ꯫ ꯍꯌꯦꯡꯗꯩ ꯂꯝ ꯍꯦꯟꯗꯅꯕ ꯏꯉꯥꯎ ꯉꯥꯎꯁꯤꯟꯅꯔꯗꯅ ꯃꯌꯥꯝꯁꯦ ꯃꯥꯅ ꯑꯣꯠꯂ ꯂꯩꯔꯕꯅꯤ꯫" ꯇꯥꯏ ꯈꯣꯟꯖꯦꯜ ꯑꯗꯣ, ꯃꯄꯥꯟꯗ ꯂꯥꯎꯕꯒꯤ ꯈꯣꯟꯖꯦꯜꯗꯣ꯫ ꯀꯥꯆꯤꯟ ꯑꯃꯗ ꯑꯃꯨꯛ ꯇꯥꯁꯤꯜꯂꯒ ꯐꯝꯃꯤ꯫ ꯃꯩꯉꯥꯜꯗꯨ ꯎꯗ ꯏꯃꯝ ꯃꯝꯅ ꯂꯩꯈ꯭ꯔꯦ ꯍꯥꯟꯅꯒꯤ ꯐꯤꯕꯝꯒꯨꯝꯅ꯫ ꯁꯣꯝꯗꯅ ꯕꯦꯜꯀꯅꯤꯗ ꯆꯦꯌꯔ ꯑꯃ ꯊꯥꯔꯒ ꯍꯣꯁꯄꯤꯇꯥꯜꯒꯤ ꯃꯦꯒꯥꯖꯤꯟꯗꯨ ꯄꯥꯔꯝꯃꯤ꯫ ꯑꯅꯧꯕ ꯅꯠꯇꯦ, ꯑꯔꯤꯕꯅꯤ꯫ ꯇꯨꯝꯂꯝꯗꯥꯏ ꯈꯨꯗꯤꯡꯒꯤ ꯃꯦꯒꯥꯖꯤꯟꯒꯨꯝꯕꯁꯨ ꯉꯥꯛ ꯄꯣꯊꯥꯕ ꯑꯣꯏꯅ ꯄꯥꯕꯅꯤ꯫ ꯕꯦꯜꯀꯅꯤꯗꯨꯁꯨ ꯒ꯭ꯔꯤꯟ ꯑꯣꯛꯁꯤꯖꯦꯟ ꯄ꯭ꯂꯥꯟꯠꯁ ꯀꯌꯥ ꯑꯃ ꯊꯥꯏ꯫ ꯑꯗꯨꯒ ꯎꯒꯤ ꯆꯦꯌꯔ ꯉꯥꯊꯕꯁꯨ ꯌꯥꯕ, ꯈꯣꯡꯁꯨ ꯄꯨꯂꯞ ꯊꯥꯡꯒꯠꯄ ꯌꯥꯕ ꯑꯃ ꯊꯥꯕꯅꯤ꯫ ꯃꯗꯨꯗꯅꯤ ꯃꯥꯅ ꯃꯈꯣꯡ ꯄꯨꯂꯞ ꯊꯥꯡꯒꯠꯂꯒ ꯐꯝꯕꯁꯦ꯫ ꯃꯍꯧꯁꯥꯅ ꯂꯥꯏꯔꯤꯛ, ꯂꯤꯇꯔꯦꯆꯔꯒꯤ ꯃꯇꯥꯡꯗꯁꯨ ꯍꯦꯟꯅ ꯊꯋꯥꯏ ꯌꯥꯎꯅ ꯑꯗꯨꯝ ꯄꯥꯕꯅꯤ꯫ ꯃꯈꯜ ꯃꯈꯜꯅꯤ ꯃꯍꯥꯛꯅ ꯄꯥꯕꯁꯦ꯫ ꯊꯥꯕꯜꯒꯤ ꯃꯉꯥꯜꯗꯨꯅ ꯌꯩꯁꯤꯜꯂꯛꯄꯒ ꯃꯦꯒꯥꯖꯤꯟ ꯑꯗꯨꯒꯤ ꯃꯍꯨꯠꯇ ꯅꯨꯡꯁꯤꯕ ꯅꯣꯚꯦꯜ ꯑꯃꯁꯨ ꯄꯥꯅꯤꯡꯂꯛꯏ꯫ ꯑꯗꯨꯕꯨ ꯃꯥꯒꯤ ꯄꯥꯈ꯭ꯔꯗꯤ ꯄꯣꯊꯥꯅꯤ ꯈꯪꯗꯕ ꯅꯦꯆꯔꯗꯨꯅ ꯍꯌꯦꯡꯒꯤ ꯊꯕꯛ ꯑꯄꯟꯕ ꯑꯣꯏꯒꯅꯤ ꯈꯟꯕꯒꯤ ꯄꯥꯔꯨꯒꯦ ꯍꯥꯏꯅꯗꯤ ꯈꯜꯂꯝꯗ꯭ꯔꯦ꯫ ꯃꯦꯁꯦꯖꯀꯤ ꯅꯣꯇꯤꯐꯤꯀꯦꯁꯟ ꯂꯥꯛꯄꯗꯨꯗ ꯌꯦꯡꯂꯤ꯫ ꯋꯔꯛ ꯁꯦꯗꯨꯜ ꯆꯦꯟꯖ ꯂꯩꯔꯝꯃꯤ꯫ ꯍꯌꯦꯡ ꯅꯥꯏꯠ ꯇꯥꯔꯦ ꯍꯥꯏꯔꯛꯂꯝꯃꯤ꯫ ꯑꯁ, ꯇꯟꯗꯧꯔꯤꯗ꯫ ꯍꯌꯦꯡ ꯑꯃꯨꯛ ꯅꯥꯏꯠ ꯇꯥꯔꯕ? ꯁꯦꯗꯨꯜꯁꯤꯕꯨ ꯁꯦꯀꯦꯟ ꯈꯨꯗꯤꯡꯒꯤ ꯍꯣꯡꯕꯁꯤꯕꯨ ꯀꯩ ꯅꯤꯡꯁꯤꯡꯖꯥꯠꯅꯣ? ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯡꯊꯤꯜꯋꯥꯏꯗꯣ ꯄꯨꯡ ꯈꯔ ꯉꯜꯂꯞꯅ ꯍꯣꯁꯄꯤꯇꯥꯜꯗꯣꯝꯗ ꯌꯧꯔꯛꯂꯝꯃꯤ꯫ ꯒꯥꯔꯤ ꯄꯥꯔꯛ ꯇꯧꯔꯝꯃꯒ ꯆꯪꯉꯛꯏ꯫ ꯋꯤꯁ ꯄꯤꯅꯔꯛꯏ ꯃꯌꯥꯝꯅ, ꯃꯥꯁꯨ ꯃꯌꯥꯝꯅ ꯄꯤꯔꯛꯄ ꯋꯤꯁꯇꯣ ꯕꯦꯛ ꯇꯧꯔꯒ ꯆꯪꯁꯤꯜꯂꯛꯂꯦ꯫ ꯗꯣꯛꯇꯔ ꯑꯃꯒ ꯑꯃꯒ ꯀꯦꯕꯤꯟ ꯄꯨꯟꯗꯕꯅ ꯃꯥꯒꯤ ꯀꯦꯕꯤꯟꯗ ꯆꯪꯂꯛꯏ꯫ ꯅꯥꯀꯟꯗ ꯊꯣꯡ ꯄꯥꯜꯂꯤꯕꯗꯨ ꯑꯃꯨꯛ ꯍꯥꯡꯂꯒ ꯆꯪꯁꯤꯜꯂꯛꯄꯗ ꯃꯥꯒꯤ ꯕꯦꯗꯔꯨꯝ ꯅꯤꯡꯊꯤꯅ ꯁꯦꯝꯂꯝꯃꯤ꯫ ꯕꯦꯗꯇꯨꯒꯤ ꯕꯦꯗꯁꯤꯠꯇꯨꯃꯗꯤ ꯃꯁꯥꯅ ꯄꯨꯔꯛꯄꯗꯣ ꯁꯤꯟꯗꯣꯛꯂꯦ꯫ ꯐꯩꯖꯨꯞꯇꯨꯁꯨ ꯑꯅꯧꯕ ꯀꯣꯚꯔ ꯑꯃ ꯍꯥꯞꯆꯤꯜꯂꯝꯃꯤ꯫ ꯃꯥꯅ ꯄꯥꯒꯗꯕ ꯂꯥꯏꯔꯤꯛꯁꯤꯡꯗꯣ ꯇꯦꯕꯜ ꯃꯆꯥ ꯑꯃ ꯂꯩꯔꯤꯗꯨꯗ ꯃꯔꯣꯟ ꯃꯔꯣꯟ ꯂꯣꯟꯈꯠꯂꯒ ꯊꯝꯂꯨꯔꯦ꯫ ꯂꯣꯏꯔꯒ ꯊꯣꯔꯛꯄꯗ ꯃꯥꯒ ꯊꯪꯅꯕ ꯔꯨꯝ 112ꯗꯣ ꯁꯣ ꯂꯣꯜꯂꯒ ꯂꯩꯔꯝꯕꯗ ꯈꯤꯇꯪ ꯉꯛꯏ꯫ ꯄꯦꯁꯦꯟꯁꯤ ꯀꯗꯥꯏꯗ ꯇ꯭ꯔꯥꯟꯁꯐꯔ ꯇꯧꯈ꯭ꯔꯕꯅꯣ ꯈꯟꯈꯤ꯫ ꯈꯟꯅ ꯈꯟꯅ ꯊꯣꯔꯛꯄꯗ ꯔꯨꯝ ꯑꯃꯗ ꯅꯨꯄꯤ ꯑꯃꯒ ꯅꯨꯄꯥ ꯑꯃꯒ ꯈꯣꯟ ꯈꯤꯇꯪ ꯀꯟꯕꯒꯤ ꯃꯑꯣꯡꯗ ꯋꯥ ꯉꯥꯡꯅꯕꯗꯨꯁꯨ ꯇꯥꯔꯨꯏ꯫ ꯑꯩꯅ ꯊꯝꯃꯣꯅ ꯊꯝꯃꯤꯅꯤ, ꯀꯩꯁꯨ ꯁꯤꯔꯣꯏ꯫ ꯊꯦꯝꯃ ꯊꯦꯝꯃꯒ ꯊꯛꯀꯥꯔꯛꯏꯁꯤꯅꯤ꯫ ꯈꯔ ꯀꯤꯍꯟ ꯈꯪꯍꯟꯒꯗꯕꯅꯤ꯫ ꯃꯥꯅ ꯍꯣꯁꯄꯤꯇꯥꯜꯁꯤꯗ ꯄꯤꯔꯤꯕ ꯑꯋꯥꯕ ꯃꯌꯥꯝꯁꯤꯒꯤ ꯔꯤꯛꯁ ꯅꯪꯅ ꯄꯨꯕ ꯉꯝꯒꯗ꯭ꯔꯥ? ꯆꯥꯛꯇꯨꯁꯨ ꯅꯨꯃꯤꯗꯥꯡ ꯄꯤꯖꯧ꯫ ꯑꯗꯨꯕꯨ ꯀꯅꯥꯝꯇꯅ ꯃꯥꯏ ꯃꯅꯥꯛ ꯆꯪꯉꯨ ꯌꯥꯔꯣꯏ꯫ ꯏꯆꯦ ꯊꯕꯥ, ꯋꯥ ꯃꯈꯥ ꯌꯥꯝ ꯁꯥꯡꯊꯕꯤꯔꯅꯨ꯫ ꯑꯩꯅ ꯁꯤꯜꯂꯤꯁꯤ ꯄꯦꯁꯦꯟ ꯍꯥꯠꯅꯕ ꯍꯣꯠꯅꯕ ꯅꯠꯇꯦ꯫ ꯑꯗꯨꯗ ꯁꯥꯔ, ꯃꯤꯜ ꯑꯅꯤ ꯆꯥꯗꯕ ꯍꯥꯏꯕꯁꯦ ꯑꯐꯕ ꯑꯣꯏꯔꯣꯏ꯫ ꯅꯤꯡꯈꯣꯝꯕꯗꯣ ꯐꯤꯡꯒꯠꯂꯤ꯫ ꯑꯣꯀꯦ, ꯐꯔꯦ, ꯑꯗꯨꯗꯤ ꯅꯪꯅ ꯊꯣꯛꯄ ꯇꯧꯔꯣ꯫ ꯄ꯭ꯔꯣꯕ꯭ꯂꯦꯝ ꯑꯝꯇ ꯊꯣꯛꯍꯜꯂꯛꯄ ꯌꯥꯔꯣꯏ꯫ ꯁꯤ ꯍꯥꯏꯔꯒ ꯍꯟꯅꯕ ꯃꯥꯒꯤ ꯃꯣꯕꯥꯏꯜ ꯀꯩ ꯀꯩ ꯄꯨꯂꯞ ꯄꯥꯏꯈꯠꯄꯒꯤ ꯀ꯭ꯔꯣꯛ ꯀ꯭ꯔꯣꯛ ꯂꯦꯡꯕ ꯃꯈꯣꯜ ꯇꯥꯔꯛꯄꯗ ꯐꯤꯔꯦꯞꯄꯁꯨ ꯊꯨꯅ ꯊꯣꯔꯛꯏ꯫ ꯄꯦꯁꯦꯟ ꯔꯥꯎꯟ ꯆꯦꯛ ꯆꯠꯄꯒꯤ ꯃꯇꯝꯁꯨ ꯋꯥꯠꯄꯅ ꯃꯄꯥꯟꯂꯣꯝꯗ ꯊꯣꯔꯛꯏ꯫ ꯍꯣꯁꯄꯤꯇꯥꯜꯗꯨꯒꯤ ꯑꯀꯣꯏꯕꯗꯣ ꯌꯦꯡꯕ ꯑꯣꯏꯅ ꯃꯈꯣꯡꯅ ꯇꯞꯂꯤ ꯇꯞꯂꯤ ꯆꯠꯂꯤ꯫ ꯎꯕꯨ ꯎꯔꯨꯗꯦ, ꯒꯥꯔꯗꯦꯟ ꯐꯖꯕ ꯃꯆꯥ ꯑꯃ ꯍꯣꯁꯄꯤꯇꯥꯜꯗꯨꯒꯤ ꯅꯥꯆꯦꯞ ꯋꯥꯏꯗ ꯂꯩꯔꯤꯗꯣ꯫ ꯆꯪꯁꯤꯜꯂꯤ꯫ ꯋꯥꯏꯜ ꯐ꯭ꯂꯥꯋꯔꯁꯤꯡꯗꯨ ꯁꯥꯠꯄ ꯃꯇꯝ ꯑꯣꯏꯕꯒꯤ ꯄꯨꯝꯌꯣꯝ ꯌꯣꯝꯂꯒ ꯁꯥꯠꯂꯝꯃꯤ꯫ ꯐꯖꯩ, ꯋꯥꯈꯜ ꯅꯧꯊꯣꯛꯏ꯫ ꯆꯪꯁꯤꯜꯂꯒ ꯂꯩ ꯃꯔꯛꯇꯨꯗ ꯉꯥꯏꯍꯥꯛ ꯀꯣꯏꯆꯠ ꯆꯠꯂꯤ꯫ ꯈꯣꯡꯅ ꯆꯠꯄ ꯌꯥꯕ ꯂꯝꯕꯤ ꯁꯦꯝꯂꯤꯗꯨꯗ ꯍꯦꯟꯅ ꯐꯖꯔꯤꯕꯅ ꯂꯩ ꯃꯔꯛꯇ ꯄꯥꯏꯔꯤꯕ ꯀꯨꯔꯥꯛꯁꯤꯡꯗꯨꯕꯨꯅꯤ꯫ ꯁꯤꯡꯉꯦꯜ ꯃꯔꯛꯇ ꯈꯣꯏꯃꯨ ꯄꯥꯏꯗ꯭ꯔꯕꯗꯤ, ꯋꯥꯏꯜ ꯐ꯭ꯂꯥꯋꯔ ꯃꯔꯛꯇ ꯀꯨꯔꯥꯛ ꯄꯥꯏꯗ꯭ꯔꯕꯗꯤ ꯃꯤꯠ ꯊꯨꯞꯇꯦ꯫ ꯑꯗꯨꯅ ꯀꯌꯥꯗ ꯍꯦꯛ ꯄꯛꯆꯔꯤꯕ꯫ ꯑꯃꯨꯛꯁꯨ ꯅꯥꯀꯟ ꯅꯥꯀꯟꯗ ꯅꯥꯟꯅ ꯈꯨꯠꯁꯦꯝ ꯁꯤꯖꯤꯟꯅꯔꯒ ꯊꯥꯔꯤꯕ ꯃꯅꯥ ꯂꯩ ꯄꯥꯝꯕꯤꯁꯤꯡ, ꯄꯥꯛ ꯃꯆꯥꯒꯨꯝꯅ ꯅꯦꯝꯅ ꯊꯥꯔꯤꯕ ꯀꯥꯔꯄꯦꯠ ꯒ꯭ꯔꯥꯁ꯫ ꯉꯥꯏꯍꯥꯛꯇꯪ ꯐꯝꯂꯒ ꯂꯩꯊꯣꯛꯅꯤꯡꯏ꯫ ꯃꯦꯟꯇꯦꯜ ꯄꯦꯁꯦꯟꯠꯁꯤꯡ ꯇꯣꯛꯈ꯭ꯔꯒ ꯃꯥ ꯃꯁꯥ ꯐꯥꯎ ꯅꯨꯡꯉꯥꯏꯖꯩ꯫ ꯋꯥꯈꯜꯒꯗꯣ ꯍꯪꯆꯤꯠ ꯂꯥꯡꯕ ꯉꯝꯃꯤ꯫ ꯃꯐꯝꯗꯨꯗ ꯃꯇꯝ ꯈꯔ ꯂꯧꯈ꯭ꯔꯦ꯫ ꯄꯨꯡ ꯑꯃꯨꯛ ꯌꯦꯡꯂꯤ꯫ ꯄꯦꯁꯦꯟꯠꯒꯤ ꯔꯥꯎꯟ ꯆꯠꯄ ꯃꯇꯝ ꯑꯣꯏꯔꯛꯂꯦ꯫ ꯃꯈꯣꯡ ꯌꯥꯡꯅ ꯊꯥꯡꯗꯨꯅ ꯍꯟꯖꯤꯜꯂꯛꯏ꯫ ꯀꯅꯥ ꯑꯃ ꯍꯟꯅ ꯌꯦꯡꯂꯝꯗꯦ, ꯃꯊꯧꯅ ꯃꯔꯨꯅꯤ ꯈꯟ꯫ ꯃꯥꯒꯤ ꯀꯦꯕꯤꯟ ꯃꯅꯨꯡꯗ ꯆꯪꯉꯛꯏ, ꯑꯗꯩ ꯑꯦꯄ꯭ꯔꯣꯟ ꯂꯤꯠꯁꯤꯟꯈ꯭ꯔꯦ꯫ ꯁ꯭ꯇꯦꯇꯣꯁꯀꯣꯞꯇꯨꯁꯨ ꯃꯈꯨꯠꯅ ꯄꯥꯏꯔꯒ ꯅꯔꯁ ꯑꯃ ꯀꯧꯗꯨꯅ ꯃꯇꯨꯡ ꯏꯜꯍꯜꯂꯒ ꯔꯥꯎꯟ ꯃꯊꯪ ꯃꯊꯪ ꯆꯠꯂꯤ꯫ ꯂꯣꯏꯔꯛꯄꯗ ꯔꯨꯝ ꯊꯣꯡ ꯂꯣꯜꯂꯒ ꯂꯩꯔꯤꯗꯣ ꯍꯥꯡꯉꯨ ꯍꯥꯏꯅ ꯍꯥꯏꯔꯛꯄꯗ ꯁ꯭ꯇꯥꯐ ꯅꯔꯁꯇꯣ ꯂꯠ ꯂꯠ ꯂꯩꯔꯤꯉꯩ ꯐꯤꯔꯦꯞꯄꯅ ꯑꯃꯨꯛꯁꯨ, "ꯔꯤꯀ꯭ꯋꯦꯁ ꯅꯠꯇꯦꯅꯦ, ꯑꯣꯔꯗꯔꯅꯤꯅꯦ꯫ ꯑꯅꯥꯕ ꯌꯦꯡꯒꯦꯅ ꯅꯔꯁ ꯗꯣꯛꯇꯔ ꯑꯣꯏꯔꯒ ꯀꯤꯔꯒ ꯆꯦꯜꯂꯗꯤ ꯀꯃꯥꯏꯅ ꯑꯅꯥꯕ ꯐꯅꯕ ꯍꯣꯠꯅꯕ ꯉꯝꯅꯤ?" ꯃꯇꯣꯝꯇꯁꯨ ꯃꯥꯅ ꯀꯤꯈꯤꯕꯗꯨ ꯅꯤꯡꯁꯤꯡꯂꯒ ꯈꯤꯇꯪ ꯈꯧꯇꯛ ꯆꯥꯔꯤ ꯄꯣꯠꯅꯤ꯫ ꯅꯔꯁꯇꯨꯁꯨ ꯗꯣꯛꯇꯔꯗꯨꯒꯤ ꯑꯣꯔꯗꯔꯗꯨꯗ ꯍꯥꯡꯗꯕ ꯉꯝꯗ꯭ꯔꯦ꯫ ꯁꯣꯗꯨ ꯄꯣꯀꯦꯠꯇꯒꯤ ꯂꯧꯊꯣꯔꯛꯂꯒ ꯍꯥꯡꯈꯤ꯫ ꯑꯗꯨꯕꯨ ꯑꯅꯥꯕ ꯅꯨꯄꯤꯗꯣ ꯀꯟꯅ ꯆꯦꯟꯊꯣꯔꯛꯀꯗ꯭ꯔꯥ ꯈꯟꯕꯅꯤ, ꯑꯗꯨꯕꯨ ꯆꯦꯛꯃꯨꯛ ꯂꯥꯎꯔꯛꯇ꯭ꯔꯦ꯫ "ꯔꯨꯝꯁꯤ ꯃꯤ ꯂꯩꯇꯕ꯭ꯔꯥ? ꯃꯩ ꯑꯝꯇ ꯊꯥꯟꯗ꯭ꯔꯤꯁꯤ ꯀꯩꯒꯤꯅꯣ?" ꯃꯉꯛꯇꯨ ꯈꯤꯇꯪ ꯐꯥꯎ ꯆꯦꯞꯇꯕꯤ ꯃꯤꯠꯌꯦꯡꯈꯛ ꯆꯦꯞꯄꯨꯔꯒ ꯌꯥꯅꯤꯡꯗꯅ ꯍꯪꯕꯅꯤ꯫ ꯈꯨꯝꯃꯛꯇꯦ꯫ ꯊꯣꯡ ꯍꯥꯡꯕꯒ ꯐꯥꯎꯖꯤꯜꯂꯛꯂꯤꯕ ꯃꯩꯉꯥꯜꯗꯨꯅꯁꯨ ꯎꯗꯦ ꯃꯤꯁꯛꯇꯣ꯫ ꯅꯔꯁꯇꯨ ꯏꯀꯤ ꯀꯤꯅ, "ꯁꯥꯔ, ꯅꯥꯟꯊꯣꯛꯑꯝꯗꯧ ꯃꯥꯜꯂꯦ꯫" "ꯁꯣꯁꯨ ꯂꯣꯟꯁꯤꯜꯂꯒ ꯊꯝꯕꯤꯕ, ꯑꯗꯨꯒ ꯃꯩꯁꯨ ꯃꯨꯊꯠꯄ꯫ How can she run away from here? Is she angel or witch? Have a strength power? ꯅꯠꯇ꯭ꯔꯒ ꯍꯌꯤꯡꯈꯣꯏ ꯑꯣꯜꯂꯒ ꯄꯥꯏꯈꯤꯗꯣꯏꯔꯥ?" ꯆꯩꯅ ꯆꯩꯅ ꯃꯩꯒꯤ ꯁ꯭ꯋꯤꯆꯇꯣ ꯑꯣꯟ ꯇꯧꯔꯝꯃꯤ꯫ ꯎꯗꯦ, ꯂꯩꯔꯝꯗꯦ꯫ ꯅꯔꯁꯇꯨ ꯃꯥꯅ ꯍꯥꯏꯕꯗ ꯊꯥꯖꯗꯦ ꯍꯥꯏꯕꯩ ꯈꯤꯇꯪ ꯁꯥꯎꯅꯤꯡꯕꯩ ꯐꯤꯕꯝꯅꯤ꯫ ꯃꯥꯅ ꯆꯨꯝꯕꯒꯤ ꯀꯂꯛ ꯄꯦꯜꯂꯤ꯫ ꯑꯗꯨꯕꯨ ꯐꯤꯔꯦꯞꯄꯗꯨ ꯅꯔꯁꯇꯨꯒꯤ ꯋꯥ ꯊꯥꯖꯗꯦ꯫ ꯃꯅꯨꯡ ꯆꯪꯁꯤꯜꯂꯛꯂꯒ ꯀꯣꯏꯌꯦꯡ ꯌꯦꯡꯉꯤ꯫ ꯀꯥꯡꯈꯗ ꯄꯥꯛꯊꯔꯨꯕꯗꯗꯤ ꯑꯟꯀꯟꯁꯤꯌꯁꯇ ꯇꯥꯗꯨꯅ ꯂꯩꯔꯝꯂꯦ꯫ ꯃꯆꯤꯟꯕꯥꯟꯗ ꯁꯤꯠ ꯍꯥꯏꯕ ꯋꯥꯍꯩꯁꯤ ꯐꯤꯡꯂꯞꯅ ꯁꯣꯜꯂꯝꯂꯒ ꯅꯨꯄꯤꯗꯨꯒꯤ ꯃꯈꯨꯠ ꯅꯥꯝꯃ ꯄꯥꯏꯔꯒ ꯆꯤꯡꯊꯣꯔꯛꯏ꯫ ꯉꯁꯥꯏ ꯏꯁꯥꯎ ꯁꯥꯎꯔꯝꯕ ꯅꯔꯁꯇꯨꯁꯨ ꯁꯛꯐꯝ ꯍꯣꯡꯈꯤ ꯄꯥꯈꯠꯄꯒꯤ꯫ ꯐꯤꯔꯦꯞꯄꯅ ꯊꯥꯡꯂꯒ ꯄꯨꯊꯣꯔꯛꯂꯒ ꯏꯍꯥꯡ ꯍꯥꯡꯕ ꯇ꯭ꯔꯤꯠꯃꯦꯟ ꯔꯨꯝ ꯑꯃꯗ ꯄꯨꯁꯤꯜꯂꯛꯂꯦ꯫ ꯕꯦꯗꯇꯨꯗ ꯊꯥꯡꯒꯠꯂꯒ ꯑꯅꯥꯕꯒꯤ ꯍꯥꯔꯠꯕꯤꯠ ꯇꯥꯔꯝꯃꯤ꯫ ꯏꯟꯖꯦꯛꯁꯟ ꯍꯥꯟꯅ ꯀꯥꯞꯇ꯭ꯔꯤꯉꯩ ꯃꯁꯥ ꯃꯈꯨꯠ ꯂꯦꯡꯂꯒ ꯍꯧꯗꯣꯛꯅꯕ ꯍꯣꯠꯅꯩ꯫ ꯒ꯭ꯌꯥꯟ ꯇꯥꯃꯜꯂꯛꯇꯕꯗꯒꯤ ꯏꯟꯖꯦꯛꯁꯟ ꯑꯣꯏꯅ ꯀꯥꯞꯈ꯭ꯔꯦ꯫ ꯐꯦꯕꯔ ꯈꯔꯁꯨ ꯂꯩꯕꯒꯨꯝꯅ ꯍꯨꯃꯥꯡ ꯀꯥꯡꯂꯝꯕ ꯑꯅꯥꯕꯒꯤ ꯃꯁꯥꯗꯨ ꯐꯔꯛꯂꯝꯃꯤ꯫ ꯑꯗꯨꯗ ꯗꯣꯛꯇꯔꯗꯨꯁꯨ ꯋꯥꯏ ꯁꯪꯕꯒꯤ ꯁꯣꯔ ꯍꯣꯟꯗꯣꯛꯏ꯫ ꯃꯃꯥꯏ ꯂꯩꯊꯣꯔꯛꯄꯗ ꯂꯦꯞꯂꯝꯕ ꯅꯔꯁ ꯃꯌꯥꯝꯗꯨ ꯎꯕꯗ ꯉꯁꯥꯏꯈꯩ ꯂꯩꯔꯝꯗꯕ ꯇꯦꯟꯁꯟ ꯃꯌꯥꯝꯗꯨ ꯂꯣꯏꯅ ꯐꯨꯗꯣꯔꯛꯂꯦ꯫ "ꯀꯩꯅꯣ ꯇꯧꯔꯤꯁꯤꯕꯣ? ꯍꯣꯁꯄꯤꯇꯥꯜ ꯍꯥꯏꯕꯁꯦ ꯂꯥꯏꯁꯪꯒꯨꯝꯕꯅꯦ ꯍꯥꯏꯅꯩ꯫ ꯑꯗꯨꯕꯨ ꯁꯤꯗꯤ ꯍꯦꯜꯒꯨꯝꯅ ꯄꯦꯁꯦꯟꯅ ꯀꯤꯔꯅꯤ꯫ ꯑꯅꯥꯕ ꯑꯃꯕꯨ ꯁꯨꯃꯥꯏꯅ ꯊꯝꯕ ꯌꯥꯕ꯭ꯔꯥ? ꯐꯠꯇꯕ ꯊꯣꯛꯑꯝꯃꯒꯗꯤ ꯀꯃꯥꯏꯅ ꯇꯧꯅꯤ? ꯀꯅꯥꯅ ꯗꯥꯏꯇ ꯄꯨꯕ ꯉꯝꯗꯣꯏꯅꯣ?" ꯈꯨꯝꯗꯦ ꯃꯌꯥꯝꯗꯣ ꯇꯨꯃꯤꯟ ꯇꯨꯃꯤꯟ ꯂꯩꯅꯩ꯫ ꯐꯤꯔꯦꯞꯄ ꯁꯥꯎꯅꯤꯡꯕ ꯅꯦꯝꯊꯗ꯭ꯔꯤ꯫ "ꯑꯁꯨꯛ ꯆꯥꯎꯕ ꯍꯣꯁꯄꯤꯇꯥꯜꯁꯤꯗ ꯑꯁꯨꯛ ꯌꯥꯝ ꯀꯤꯌꯔꯂꯦꯁ ꯑꯣꯏꯕꯁꯤ ꯑꯃꯨꯛꯇ ꯑꯩ ꯊꯦꯡꯅꯔꯛꯇꯦ꯫ ꯃꯦꯟꯇꯦꯜꯒꯤ ꯄ꯭ꯔꯣꯕ꯭ꯂꯦꯝ ꯂꯩꯕ ꯄꯦꯁꯦꯟ ꯑꯃꯕꯨ ꯑꯃꯝꯕ ꯀꯥ ꯑꯃꯗ ꯁꯣ ꯂꯣꯟꯁꯤꯜꯂꯒ ꯊꯝꯕ ꯍꯥꯏꯕꯁꯦ ꯑꯅꯥꯕꯗꯣ ꯍꯥꯠꯂꯒꯦ ꯍꯥꯏꯕꯅꯤ꯫ ꯑꯅꯥꯕꯁꯦ ꯐꯕ ꯋꯥꯔꯅꯤꯅ ꯅꯣꯏ ꯑꯅꯥꯕꯁꯦ ꯍꯥꯠꯇꯣꯛꯑꯒꯦ ꯍꯥꯏꯔꯤꯕ꯭ꯔꯥ?" "ꯁꯥꯔ, ꯈꯔ ꯁꯥꯊꯤꯕꯗꯨꯗ ꯁꯣ ꯂꯣꯟꯕꯅꯤ꯫" "ꯑꯗꯨ ꯄꯥꯎꯈꯨꯝꯗꯣ ꯑꯩ ꯑꯦꯄ꯭ꯔꯤꯁꯤꯌꯦꯠ ꯇꯧꯕ ꯉꯝꯗꯦ꯫ ꯑꯩꯅ ꯇꯥꯅꯤꯡꯕ ꯑꯣꯏꯗꯦꯅꯦ꯫ ꯅꯣꯏꯅ ꯅꯔꯁ ꯇꯝꯕꯗ ꯅꯁꯥꯗ ꯀꯔꯤ ꯋꯥꯁꯛ ꯂꯧꯍꯟꯈꯤ? ꯆꯤꯟꯗ ꯈꯛ ꯋꯥꯁꯛꯄꯒꯤ ꯐꯤꯕꯝꯗꯣ ꯑꯩ ꯌꯥꯅꯤꯡꯗꯦꯅꯦ꯫ ꯄꯦꯁꯦꯟꯒꯤ ꯔꯨꯝ ꯑꯃ ꯊꯨꯅ ꯁꯤꯜꯂꯨ꯫ ꯖꯦꯜ ꯅꯠꯇꯦ ꯃꯁꯤ, ꯍꯣꯁꯄꯤꯇꯥꯜꯅꯤ꯫ ꯔꯨꯝ ꯁꯤꯟꯗ꯭ꯔꯒꯅ ꯐꯖꯅ ꯔꯨꯝꯗꯣ ꯅꯥꯜꯍꯜꯂꯣ꯫ ꯖꯦꯜꯗ ꯂꯥꯌꯦꯡꯉꯒ ꯀꯃꯥꯏꯅ ꯑꯅꯥꯕ ꯐꯗꯣꯏꯅꯣ? ꯌꯨꯝꯗꯒꯤ ꯃꯄꯥꯟ ꯊꯣꯛꯇꯕ ꯃꯤ ꯐꯥꯎ ꯁꯣꯁꯤꯌꯦꯂꯥꯏꯁ ꯑꯣꯏꯗꯦ ꯍꯥꯏꯔꯀꯥꯟꯁꯤꯗ, ꯇ꯭ꯔꯣꯃꯥ ꯅꯥꯔꯀꯥꯟꯁꯤꯗ ꯅꯣꯏ ꯇꯧꯔꯝꯃꯤꯁꯦ ꯀꯩꯅꯣ?" ꯋꯥ ꯃꯈꯥ ꯀꯨꯏꯅ ꯁꯥꯡꯊꯕ ꯉꯥꯡꯗꯦ꯫ "ꯌꯥꯔꯦ, ꯊꯣꯛꯄꯤꯈ꯭ꯔꯣ꯫ ꯏꯁꯥ ꯏꯁꯥꯒꯤ ꯗ꯭ꯌꯨꯇꯤ ꯇꯧꯕꯤꯔꯣ꯫" ꯇꯨꯃꯤꯟ ꯇꯨꯃꯤꯟ ꯊꯣꯛꯅꯈ꯭ꯔꯦ꯫ ꯑꯗꯩ ꯑꯃꯨꯛ ꯅꯨꯄꯥꯁꯦ ꯅꯨꯄꯤꯒꯤ ꯃꯅꯥꯛ ꯆꯪꯁꯤꯜꯂꯒ ꯂꯦꯞꯄꯤ꯫ ꯌꯦꯡꯉꯤ, ꯅꯨꯡꯁꯤꯕ ꯐꯥꯎꯔꯛꯏ꯫ ꯃꯤꯅꯨꯡꯁꯤꯒꯤ ꯏꯊꯤꯜꯅ ꯃꯁꯥꯗ ꯍꯨꯝꯖꯤꯜꯂꯛꯂꯦ꯫ ꯃꯥꯒꯤ ꯔꯦꯀꯣꯔꯠꯇꯨ ꯌꯦꯡꯂꯨꯕꯗ ꯌꯥꯝꯅ ꯑꯉꯥꯡꯁꯨ ꯑꯣꯏꯔꯤꯕꯅꯤ꯫ ꯑꯗꯨꯅ ꯁꯤꯒꯨꯝꯕ ꯐꯤꯕꯝꯁꯤꯗ ꯑꯁꯨꯝꯅ ꯂꯩꯕ ꯎꯕꯁꯦ ꯗꯣꯛꯇꯔ ꯑꯃ ꯑꯣꯏꯅ ꯃꯤꯅꯨꯡꯁꯤ ꯐꯥꯎꯔꯝꯃꯤ꯫ ꯈꯖꯥꯏꯗꯨ ꯏꯀꯣꯞ ꯀꯣꯞꯁꯤꯜꯂꯤ, ꯃꯌꯥꯡ ꯏꯀꯪ ꯀꯪꯁꯤꯜꯂꯤ, ꯃꯁꯥꯗꯣ ꯏꯅꯣꯞ ꯅꯣꯞꯅ ꯎꯏ꯫ ꯀꯪꯂꯤꯕ ꯃꯌꯥꯡꯗꯣ ꯆꯨꯝꯅ ꯀꯪꯕ ꯅꯠꯇ꯭ꯔꯦ, ꯌꯦꯡꯕ ꯌꯥꯗ꯭ꯔꯦ꯫ ꯂꯥꯏꯕꯛꯇꯨꯗꯒꯤ ꯀꯣꯛꯂꯣꯝꯗ ꯃꯈꯨꯠ ꯌꯦꯠꯇꯨꯅ ꯅꯥꯟꯈꯠꯄꯤꯔꯛꯂꯝꯃꯤ꯫ ꯑꯗꯨꯗꯒꯤ ꯃꯁꯥ ꯂꯦꯡꯉꯛꯏ ꯅꯨꯄꯤꯁꯦ꯫ ꯃꯈꯨꯠꯇꯣ ꯊꯥꯡꯗꯣꯔꯛꯂꯒ ꯑꯃꯨꯛ ꯆꯨꯝꯅ ꯂꯦꯞꯄꯤ꯫ ꯃꯃꯤꯠ ꯄꯥꯡꯊꯣꯔꯛꯄ ꯉꯥꯏꯕꯅꯤ꯫ ꯄꯥꯡꯊꯣꯔꯛꯏ ꯃꯃꯤꯠꯇꯨꯁꯨ ꯇꯞꯅ, ꯏꯔꯨꯝ ꯂꯨꯝꯅ, ꯄꯥꯡꯕ ꯉꯝꯗꯕꯒꯨꯝꯅ꯫ ꯍꯦꯛ ꯄꯥꯡꯊꯣꯔꯛꯄꯒ ꯐꯤꯔꯦꯞꯄꯅ ꯇꯞꯅ, "Are you getting well, ꯇꯥꯝꯅ? Are you all right?" ꯏꯉꯛ ꯉꯛꯅ ꯌꯦꯡꯉꯤ, ꯄꯥꯎꯈꯨꯝ ꯄꯤꯔꯛꯇꯦ꯫ ꯑꯗꯨꯅ ꯑꯃꯨꯛꯀꯁꯨ ꯍꯪꯖꯤꯜꯂꯤ, "ꯅꯁꯥ ꯈꯔ ꯅꯨꯡꯉꯥꯏꯔꯕ꯭ꯔꯥ?" ꯑꯗꯨꯁꯨ ꯈꯨꯝꯃꯛꯇꯦ꯫ ꯃꯉꯣꯟꯗ ꯃꯃꯤꯠ ꯁꯨꯀꯨꯞ ꯀꯨꯞꯇꯅ ꯌꯦꯡꯉꯛꯄꯗꯣ ꯈꯤꯇꯪ ꯍꯪꯒꯣꯏꯔꯛꯏ꯫ ꯐꯖꯅ ꯍꯤꯞꯄꯝꯃꯨ, ꯆꯦꯟꯒꯦ ꯈꯟꯅꯨꯀꯣ, ꯁꯣ ꯍꯥꯡꯉ ꯊꯝꯗꯣꯏꯅꯤ꯫" ꯍꯥꯏꯔꯒ ꯃꯃꯥꯏ ꯂꯩꯒꯦ ꯇꯧꯕꯒ ꯅꯨꯄꯥꯁꯤꯒꯤ ꯈꯨꯗꯥꯡꯗ ꯅꯪꯍꯧꯔꯣꯏ ꯃꯇꯥꯒꯨꯝ ꯌꯥꯜꯂꯛꯏ꯫ ꯃꯁꯥ ꯁꯨꯛꯂꯦꯡ ꯂꯦꯡꯗ ꯔꯣꯕꯣꯠꯅ ꯋꯥ ꯉꯥꯡꯕꯒꯨꯝꯅ, "ꯑꯩ ꯉꯥꯎꯗꯦ꯫ ꯑꯩꯁꯦ ꯑꯉꯥꯎꯕꯤ ꯃꯥꯟꯕ꯭ꯔꯥ? ꯑꯩꯁꯦ ꯋꯥꯈꯜ ꯇꯥꯗꯕꯤꯒ ꯃꯥꯟꯕ꯭ꯔꯕ? ꯑꯩ ꯉꯥꯎꯗꯦ ꯍꯥꯏꯕ ꯊꯨꯃꯨꯔꯦꯡ꯫" ꯂꯣꯏꯔꯛꯄꯗ ꯄꯜꯂꯛꯄ ꯋꯥꯍꯩꯗꯨꯗ ꯈꯤꯇꯪꯗꯤ ꯑꯦ ꯍꯥꯏꯅ ꯈꯜꯂꯤ꯫ ꯑꯗꯨꯕꯨ ꯏꯇꯞ ꯇꯞꯅ ꯇꯔꯨ ꯇꯔꯨ ꯄꯥꯡꯕ ꯃꯤꯠꯌꯦꯡꯒ ꯂꯣꯏꯅꯅ ꯐꯥꯔꯛꯂꯤꯕ ꯃꯈꯨꯠꯇꯨꯗ ꯍꯥꯏꯔꯞ ꯌꯦꯡꯂꯝꯂꯒ ꯐꯤꯔꯦꯞꯄ ꯅꯣꯛꯃꯤ ꯅꯣꯛꯃꯤ ꯊꯦꯝꯂꯛꯏ꯫ "ꯅꯪꯕꯨ ꯀꯅꯥꯅ ꯉꯥꯎꯋꯦ ꯍꯥꯏꯅꯣ? ꯁꯤꯗꯤ ꯑꯉꯥꯎꯕ ꯂꯥꯌꯦꯡꯐꯝ ꯅꯠꯇꯤꯌꯦ꯫ ꯃꯦꯟꯇꯦꯜ ꯍꯣꯁꯄꯤꯇꯥꯜ ꯍꯥꯏꯁꯤꯗꯤ ꯃꯌꯥꯡ ꯀꯪꯕ ꯃꯤ ꯚꯥꯏꯇꯥꯃꯤꯟ ꯃꯈꯜ ꯃꯈꯜ ꯄꯤꯖꯔꯒꯅꯦ ꯅꯣꯏꯍꯟꯅꯕ ꯍꯣꯁꯄꯤꯇꯥꯜꯅꯤ꯫" ꯇꯥꯝꯅꯥ ꯈꯨꯝꯃꯛꯈꯤꯗ꯭ꯔꯦ꯫ ꯄꯥꯏꯔꯝꯕ ꯃꯈꯨꯠꯇꯨ ꯊꯥꯗꯣꯛꯈ꯭ꯔꯒ ꯇꯨꯃꯤꯟꯅ ꯅꯥꯀꯜꯗ ꯂꯩꯊꯣꯛꯂꯒ ꯍꯤꯞꯈ꯭ꯔꯦ꯫ ꯅꯨꯄꯥꯁꯤꯅ ꯊꯦꯝꯂꯒ ꯍꯥꯏꯔꯛꯄ ꯋꯥꯍꯩꯁꯦ ꯃꯥꯅ ꯊꯥꯖꯗ꯭ꯔꯦ ꯍꯥꯏꯕꯒꯤ ꯃꯑꯣꯡꯅꯤ꯫ ꯐꯤꯔꯦꯞꯄꯁꯨ ꯆꯠꯈꯤꯒꯦ ꯇꯧꯔꯝꯕꯗꯣ ꯄꯦꯁꯦꯟꯁꯤꯅ ꯅꯨꯡꯉꯥꯏꯈ꯭ꯔꯔꯣꯏ ꯑꯃꯗꯤ ꯃꯥ ꯂꯩꯔꯒ ꯃꯁꯥꯗ ꯈꯤꯇꯪ ꯅꯨꯡꯉꯥꯏꯕ ꯃꯥꯟꯕ ꯃꯑꯣꯡꯗ ꯉꯥꯛ ꯂꯩꯊꯒꯦ ꯈꯜꯂꯝꯃꯤ꯫ ꯈꯔ ꯅꯛꯁꯤꯟꯅ ꯂꯣꯏꯅꯔꯒ ꯃꯥꯒ ꯋꯥꯔꯤ ꯁꯥꯟꯅꯕ ꯌꯥꯅꯕ ꯍꯣꯠꯅꯒꯦ ꯈꯟꯈꯤ꯫ ꯉꯔꯥꯡꯈꯛ ꯅꯧꯅ ꯃꯐꯝꯁꯤꯗ ꯂꯥꯛꯄ ꯗꯣꯛꯇꯔ ꯑꯃ ꯑꯣꯏꯔꯕꯁꯨ ꯈꯤꯇꯪꯗꯤ ꯇꯥꯝꯅꯥꯁꯦ ꯃꯌꯥꯝꯅ ꯐꯖꯅ ꯂꯣꯏꯅꯕ ꯉꯝꯗ꯭ꯔꯦ ꯍꯥꯏꯕ ꯈꯪꯉꯤ꯫ ꯑꯗꯨꯅꯕꯨ ꯔꯨꯝ ꯃꯅꯨꯡꯗ ꯁꯣ ꯂꯣꯟꯁꯤꯜꯂꯒ ꯊꯝꯕꯤꯔꯝꯂꯤꯕꯅꯤ꯫ ꯑꯉꯥꯎꯕꯅꯤ, ꯃꯌꯥꯝꯒ ꯃꯥꯟꯅꯗꯦ ꯍꯥꯏꯔꯕꯁꯨ ꯃꯤꯑꯣꯏꯕ ꯑꯃ ꯑꯣꯏꯅꯗꯤ ꯃꯍꯥꯛꯅ ꯌꯥꯅꯤꯡꯕ ꯋꯥꯠꯂꯤ꯫ ꯃꯦꯟꯇꯦꯜ ꯄ꯭ꯔꯣꯕ꯭ꯂꯦꯝ ꯂꯩꯕ ꯑꯅꯥꯕ ꯍꯥꯏꯕꯁꯦ ꯁꯣꯁꯤꯌꯦꯂꯥꯏꯁ ꯑꯣꯏꯍꯟꯅꯕ ꯍꯣꯠꯅꯒꯗꯕꯅꯤ꯫ ꯃꯈꯣꯏꯒꯤ ꯋꯥꯈꯜꯗꯣ ꯊꯨꯒꯥꯏꯔꯒ ꯇꯞꯅ ꯏꯟꯚꯥꯏꯔꯟꯃꯦꯟꯠꯁꯤꯗ ꯆꯤꯡꯁꯤꯜꯂꯒ ꯋꯥꯔꯤ ꯇꯣꯏꯅ ꯇꯣꯏꯅ ꯁꯥꯟꯅꯔꯒ ꯐꯖꯅ ꯂꯣꯏꯅꯕꯤꯗꯨꯅ ꯋꯥꯈꯜ ꯇꯥꯔꯛꯅꯕ, ꯅꯣꯔꯃꯦꯜ ꯑꯣꯏꯅꯕ ꯍꯣꯠꯅꯕꯤꯒꯗꯕꯅꯤ꯫ ꯅꯥꯏꯇꯣꯝ ꯍꯦꯛ ꯊꯥꯗꯣꯛꯄ ꯎꯕꯗ ꯃꯣꯏꯅ ꯊꯣꯛꯄ ꯑꯃ ꯇꯧꯒꯅꯤ꯫ ꯍꯤꯗꯥꯛ ꯂꯥꯡꯊꯛ ꯊꯥꯕ ꯈꯛꯇꯅ ꯃꯈꯣꯏꯕꯨ ꯀ꯭ꯌꯣꯔ ꯑꯣꯏꯍꯟꯕ ꯉꯝꯒꯅꯤ ꯍꯥꯏꯕꯁꯦ ꯑꯔꯥꯟꯕꯅꯤ꯫ ꯃꯄꯥꯟꯂꯣꯝꯗꯒꯤ ꯀꯧꯔꯛꯏ, "ꯗꯣꯛꯇꯔ, ꯁꯣꯝꯗ ꯑꯝꯇ꯫" ꯐꯤꯔꯦꯞꯄꯅ, "ꯀꯩ ꯂꯩꯔꯦ?" ꯊꯣꯏꯗꯣ ꯊꯣꯡꯖꯤꯜꯗ ꯂꯦꯞꯄꯒ, "ꯗꯣꯛꯇꯔ ꯅꯤꯡꯈꯣꯝꯕꯅ ꯑꯝꯇ ꯎꯅꯒꯦ ꯍꯥꯏꯌꯦ꯫" ꯍꯜꯂꯅꯤ ꯍꯥꯏꯅ ꯆꯠꯈ꯭ꯔꯒ ꯑꯃꯨꯛ ꯂꯥꯛꯄꯁꯦ ꯃꯉꯣꯟꯗ ꯁꯤꯟꯅꯔꯝꯒꯗꯕ ꯊꯕꯛ ꯈꯔ ꯋꯥꯠꯄ꯭ꯔꯥ ꯍꯥꯏꯅ ꯈꯜꯂꯝꯃꯤ꯫ ꯑꯗꯨꯅ ꯅꯔꯁꯇꯨꯗ ꯄꯦꯁꯦꯟ ꯌꯦꯡꯁꯤꯟꯅꯕ ꯁꯤꯟꯅꯔꯛꯏ꯫ "ꯑꯅꯥꯕꯁꯤꯒꯤ ꯃꯅꯥꯛꯇ ꯉꯥꯛꯇꯪ ꯂꯩꯕꯤꯌꯨ, ꯑꯩ ꯂꯥꯛꯇ꯭ꯔꯤꯐꯥꯎ꯫" "ꯍꯣꯏ ꯗꯣꯛꯇꯔ꯫" ꯐꯤꯔꯦꯞꯄꯅ ꯊꯣꯛꯈ꯭ꯔꯒ ꯊꯣꯏꯅ ꯇꯥꯝꯅꯥꯒꯤ ꯃꯅꯥꯛ ꯆꯪꯁꯤꯜꯂꯒ ꯁꯨꯝ ꯂꯦꯞꯄꯤ꯫ ꯑꯗꯨꯗꯩ ꯑꯃꯨꯛ ꯔꯣꯂꯤꯡ ꯆꯤꯌꯔ ꯃꯇꯥꯏꯋꯥꯏꯗ ꯈꯤꯇꯪ ꯂꯥꯞꯅ ꯂꯩꯔꯤꯕꯗꯣ ꯆꯤꯡꯁꯤꯜꯂꯒ ꯐꯝꯊꯩ꯫ "ꯃꯖꯥ ꯏꯕꯦꯝꯃ, ꯍꯛꯆꯥꯡ ꯈꯔ ꯅꯨꯡꯉꯥꯏꯕꯤꯔꯕꯣ?" ꯇꯥꯝꯅꯥ ꯊꯣꯏꯗ ꯈꯪꯌꯦꯡ ꯌꯦꯡꯉꯛꯂꯒ, "ꯅꯥꯁꯨ ꯅꯥꯗꯕ ꯑꯩꯉꯣꯟꯗ ꯍꯛꯆꯥꯡ ꯅꯨꯡꯉꯥꯏꯕ꯭ꯔꯥ ꯍꯥꯏꯁꯦ? ꯑꯩꯁꯦ ꯌꯥꯝ ꯁꯣꯟꯕ ꯃꯤꯒ ꯃꯥꯟꯖꯗ꯭ꯔꯥ?" "ꯑꯗꯨꯒꯤ ꯅꯠꯇꯤꯌꯦ, ꯀꯥꯡꯈ ꯃꯈꯥꯗ ꯂꯩꯔꯝꯕꯗꯨꯗ ꯑꯩꯈꯣꯏꯗꯤ ꯃꯤꯍꯨꯜꯒꯁꯦ ꯁꯥ ꯑꯇꯤꯌꯥ ꯌꯧꯔꯨꯔꯕꯅꯤ꯫ ꯄꯦꯔꯥꯆꯨꯠ ꯇꯧꯔꯒ ꯄꯥꯏꯊꯔꯛꯏꯅꯤ ꯈꯪꯉꯕ? ꯑꯩꯈꯣꯏ ꯂꯣꯏꯅ ꯍꯧꯅꯔꯒ ꯄꯥꯏꯈꯠꯈ꯭ꯔꯗꯤ ꯁꯤꯗ ꯑꯅꯥꯕ ꯂꯥꯌꯦꯡꯅꯕ ꯀꯅꯥꯝ ꯂꯩꯍꯧꯔꯔꯣꯏꯅ꯫ ꯑꯗꯣ ꯀꯥꯡꯈꯗ ꯂꯩꯔꯝꯃꯤꯗꯣ ꯀꯩꯒꯤꯅꯣꯕ? ꯐꯤꯃꯨ ꯁꯦꯠꯄ ꯃꯌꯥꯝꯅ ꯑꯩ ꯍꯥꯠꯇꯣꯏꯒꯤ ꯀꯣꯏꯇꯥꯟ ꯇꯥꯟꯅꯩꯁꯦ꯫ ꯅꯪꯗꯤ ꯅꯨꯡꯉꯥꯏꯅ ꯇꯨꯝꯃ ꯂꯩꯕꯅꯤꯅ ꯈꯪꯉꯝꯃꯣꯏ꯫ ꯑꯩꯗꯤ ꯍꯤꯡꯗꯕ ꯌꯥꯗꯦ ꯍꯥꯏꯅ ꯀꯥꯡꯈꯗ ꯂꯣꯠꯄꯅꯤ꯫ ꯑꯩ ꯍꯦꯛ ꯁꯤꯕꯗ ꯏꯇꯤꯍꯥꯁꯁꯦ ꯄꯨꯡꯂꯣꯏ ꯂꯣꯏꯅꯤ꯫ ꯃꯔꯝꯗꯤ ꯑꯩꯅ ꯑꯔꯣꯟꯕ ꯂꯣꯏꯅ ꯈꯪꯉꯤ꯫ ꯃꯖꯥ ꯏꯕꯦꯝꯃꯅ ꯂꯩꯔꯤꯁꯦ ꯂꯥꯏꯁꯪꯅꯦ ꯂꯥꯏꯁꯪ, ꯁꯤꯗꯕꯨ ꯀꯃꯥꯏꯅ ꯐꯠꯇꯕ ꯆꯪꯕ ꯉꯝꯗꯣꯏꯅꯣ?" "ꯂꯥꯏ ꯐꯠꯇꯕ ꯅꯠꯇꯤꯌꯦ, ꯃꯤ ꯐꯠꯇꯕꯅꯦ, ꯅꯣꯏꯅ ꯈꯪꯉꯣꯏ" ꯍꯥꯏꯔꯒ ꯆꯤꯔꯣꯜ ꯇꯧꯔꯛꯏ꯫ ꯊꯣꯏꯁꯨ ꯑꯗꯨꯝ ꯅꯣꯛꯊꯣꯛꯂꯒ ꯇꯥꯊꯣꯛꯂꯝꯃꯤ꯫ ꯊꯣꯏꯅ ꯈꯔ ꯋꯥꯔꯤ ꯁꯥꯕ ꯌꯥꯕꯅꯤ ꯇꯥꯝꯅꯥꯒꯁꯦ꯫ ꯑꯗꯨ ꯅꯠꯇ꯭ꯔꯒꯗꯤ ꯑꯇꯩꯒꯗꯤ ꯍꯨꯏꯒ ꯍꯧꯗꯣꯡꯗꯧꯒꯅ ꯂꯥꯎꯊꯠꯅꯔꯛꯄꯁꯨ ꯌꯥꯎꯏ꯫ ꯁꯣꯝꯗꯅ ꯅꯤꯡꯈꯣꯝꯕꯒ ꯐꯤꯔꯦꯞꯄꯒ ꯅꯤꯡꯈꯣꯝꯕꯒꯤ ꯀꯦꯕꯤꯟꯗ ꯐꯝꯃꯤꯟꯅꯩ꯫ ꯅꯣꯛꯃꯤ ꯅꯣꯛꯃꯤ ꯍꯥꯏꯔꯛꯏ ꯅꯤꯡꯈꯣꯝꯕꯅ, "ꯏꯕꯥꯅꯤꯁꯦ ꯏꯟꯇ꯭ꯔꯣꯗꯛꯁꯟꯁꯨ ꯑꯝꯇ ꯇꯧꯅꯗ꯭ꯔꯦ꯫" ꯐꯤꯔꯦꯞꯄꯅ, "ꯗꯣꯛꯇꯔꯅ ꯑꯩ ꯈꯪꯉꯝꯃꯣꯏꯗꯕꯇ ꯉꯥꯏꯔꯦꯗ꯫ ꯑꯩꯅꯗꯤ ꯗꯣꯛꯇꯔꯕꯨ ꯈꯪꯉꯤ꯫ ꯇꯦꯟꯁꯟ ꯑꯃꯗ ꯑꯗꯨꯝ ꯆꯠꯂꯦ ꯉꯁꯤꯁꯨ꯫ ꯉꯔꯥꯡꯁꯨ ꯊꯕꯛ ꯂꯩꯗꯅ ꯅꯪꯒ ꯎꯅꯗ꯭ꯔꯦ꯫ ꯃꯥꯏꯟ ꯇꯧꯅꯨꯀꯣ꯫ ꯋꯦꯜꯀꯝ ꯐꯖꯔꯦꯅ ꯈꯟꯕꯤꯅꯨ꯫" ꯐꯤꯔꯦꯞꯄꯒꯤ ꯉꯛꯁꯝꯗ ꯇꯥꯔꯤꯕ ꯗꯥꯛꯐꯝꯗꯨꯗ ꯑꯃꯨꯛ ꯌꯦꯡꯂꯒ ꯃꯨꯟꯅ, "ꯑꯦ, ꯗꯣꯛꯇꯔꯒꯤ ꯉꯛ ꯉꯛ꯫" ꯐꯤꯔꯦꯞꯄꯁꯨ ꯃꯈꯨꯠ ꯅꯥꯝꯃꯅ ꯈꯤꯇꯪ ꯅꯤꯡꯁꯤꯡꯕꯣꯏ ꯅꯥꯜꯂꯒ ꯍꯥꯏꯔꯛꯏ, "ꯅꯦꯚꯔ ꯃꯥꯏꯟ ꯗꯣꯛꯇꯔ, ꯀꯩꯁꯨ ꯇꯧꯕ ꯅꯠꯇꯦꯗ, ꯑꯇꯣꯞꯄ ꯋꯥꯔꯤꯗ ꯑꯣꯏꯅ ꯂꯥꯛꯁꯤ꯫" ꯀꯟꯊꯣꯔꯛꯄꯗꯨꯗ ꯅꯤꯡꯈꯣꯝꯕ ꯈꯤꯇꯪ ꯁꯛꯐꯝ ꯍꯣꯡꯉꯤ꯫ ꯁꯤꯗ ꯆꯥꯟꯁ ꯂꯧꯔꯒ ꯇꯥꯝꯅꯥꯒꯤ ꯃꯇꯥꯡꯗ ꯈꯔ ꯉꯥꯡꯍꯧꯒꯦ ꯈꯟꯕꯅꯤ꯫ ꯗꯣꯛꯇꯔꯁꯤꯅ ꯊꯕꯠ ꯀꯛꯊꯠꯂꯛꯄꯗ ꯑꯁꯥ ꯀꯥꯏꯈ꯭ꯔꯦ꯫ ꯐꯤꯔꯦꯞꯄꯁꯨ ꯁꯤꯡꯕꯒꯤ ꯍꯧꯅꯕꯤ ꯋꯥ ꯍꯣꯡꯗꯣꯛꯄꯅꯤ꯫ ꯅꯤꯡꯈꯣꯝꯕꯒꯤ ꯁꯣꯔ ꯈꯤꯇꯪ ꯎꯈꯤꯕꯅ, ꯑꯗꯨꯒꯤꯁꯨ ꯃꯊꯛꯇ ꯊꯕꯥꯒ ꯅꯤꯡꯈꯣꯝꯕꯒꯒꯤ ꯁꯥꯟꯅꯈꯤꯕ ꯋꯥꯔꯤꯗ ꯈꯔ ꯃꯈꯩꯗꯤ ꯈꯪꯍꯧꯕꯅ ꯃꯍꯥꯛꯁꯨ ꯋꯥ ꯃꯈꯥ ꯇꯥꯍꯟꯕ ꯄꯥꯝꯗꯦ꯫ ꯑꯅꯤꯃꯛ ꯀꯣꯛ ꯑꯃꯅ ꯑꯃꯗꯩ ꯍꯦꯟꯅꯈꯤꯗ꯭ꯔꯦ ꯃꯇꯥꯡꯁꯤꯗ꯫ ꯉꯛꯁꯝꯒꯤ ꯑꯁꯣꯛꯄꯁꯤꯗ ꯆꯥꯟꯁ ꯂꯧꯒꯦ ꯈꯟꯕꯗ ꯌꯥꯗ꯭ꯔꯕꯗ ꯗꯥꯏꯔꯦꯛ ꯑꯣꯏꯅ ꯇꯞꯅ ꯍꯥꯏꯔꯛꯏ, "ꯗꯣꯛꯇꯔ, ꯑꯅꯥꯕ ꯌꯦꯡꯕ ꯍꯥꯏꯕꯁꯤ ꯑꯔꯥꯏꯕ ꯑꯣꯏꯗꯦ꯫ ꯁꯥꯊꯤꯕ ꯃꯌꯥꯝ ꯑꯃꯁꯨ ꯌꯥꯎꯔꯛꯏ꯫ ꯀꯩꯒꯨꯝꯕꯗ ꯄꯦꯁꯦꯟ ꯑꯃꯅ ꯄꯦꯁꯦꯟ ꯑꯃꯗ ꯏꯟꯖꯣꯔ ꯇꯧꯍꯟꯕ ꯊꯣꯛꯂꯛꯏ꯫ ꯔꯤꯁꯛ ꯌꯥꯝ ꯆꯥꯎꯏ꯫ ꯃꯐꯝꯁꯤꯗ ꯂꯩꯔꯤꯕ ꯄꯦꯁꯦꯟꯁꯤ ꯏꯃꯨꯡ ꯃꯅꯨꯡ ꯑꯅꯣꯞ ꯑꯝꯇ ꯌꯥꯎꯗꯦ꯫ ꯑꯩꯅ ꯍꯥꯏꯖꯔꯤꯁꯤ ꯗꯣꯛꯇꯔꯁꯨ ꯁꯣꯏꯗꯅ ꯒ꯭ꯌꯥꯟ ꯇꯥꯔꯝꯂꯅꯤ꯫" ꯅꯤꯡꯈꯣꯝꯕꯅ ꯍꯟꯖꯤꯜꯂꯒ ꯂꯥꯛꯇꯨꯅ ꯃꯥꯒ ꯎꯅꯕ ꯄꯥꯝꯃꯦ ꯃꯔꯝꯁꯦ ꯃꯥꯅ ꯂꯥꯏꯌꯦꯡꯂꯨꯕ ꯇꯥꯝꯅꯥꯒꯤ ꯃꯇꯥꯡꯗꯅꯤ ꯍꯥꯏꯕ ꯈꯪꯂꯛꯏ꯫ ꯃꯐꯝ ꯑꯁꯤꯗ ꯅꯨꯡꯁꯤꯠꯇꯒꯤ ꯍꯦꯟꯅ ꯌꯥꯡꯕ ꯅꯤꯡꯈꯣꯝꯕꯒꯤ ꯔꯤꯄꯣꯔꯇꯔ ꯑꯃꯁꯨ ꯂꯩꯔꯦ ꯍꯥꯏꯕ ꯃꯁꯛ ꯈꯪꯂꯦ꯫ ꯑꯗꯨꯕꯨ ꯃꯥꯅ ꯇꯧꯔꯤꯕꯁꯦ ꯑꯀꯥꯏꯕꯗꯤ ꯑꯣꯏꯗꯦ ꯈꯜꯂꯤ꯫ ꯑꯃꯔꯣꯝꯗ ꯑꯅꯧꯕ ꯂꯥꯛꯄ ꯃꯍꯥꯛꯁꯤ ꯇꯣꯉꯥꯟꯅ ꯇꯥꯔꯕ꯭ꯔꯥ? ꯑꯇꯩ ꯃꯌꯥꯝꯁꯤꯡꯁꯤꯅ ꯅꯤꯡꯈꯣꯝꯕꯒꯤ ꯐꯣꯔꯗ ꯂꯩꯔꯕ꯭ꯔꯥ? ꯃꯁꯤꯒꯤ ꯆꯤꯡꯅꯕꯁꯨ ꯍꯦꯟꯒꯠꯂꯛꯏ꯫ ꯐꯅꯃꯛ ꯑꯣꯏꯗꯨꯅꯁꯨ ꯃꯌꯥꯝꯅ ꯌꯥꯅꯕ ꯆꯠꯄ ꯗꯣꯛꯇꯔꯗꯨꯃꯗꯤ ꯃꯥꯅ ꯑꯣꯏꯕ ꯄꯥꯝꯗꯦ꯫ ꯃꯍꯥꯛꯁꯨ ꯃꯁꯥꯒꯤ ꯄ꯭ꯔꯤꯟꯁꯤꯄꯜ ꯑꯃꯗ ꯆꯠꯆꯕ ꯃꯤꯁꯛꯅꯤ꯫ ꯑꯔꯥꯟꯕ ꯇꯧꯗꯕ, ꯊꯃꯣꯏ ꯁꯦꯡꯕ, ꯑꯅꯥꯕ ꯂꯥꯌꯦꯡꯖꯅꯤꯡꯕ ꯗꯣꯛꯇꯔ ꯑꯃꯈꯛꯁꯨꯅꯤ꯫ ꯑꯗꯨꯅ ꯃꯥꯅꯁꯨ ꯀꯤꯕ ꯀꯅꯥ ꯂꯩꯇꯦ꯫ ꯑꯀꯤꯕ ꯍꯥꯏꯕꯁꯤꯗꯤ ꯏꯁꯥꯅ ꯀꯔꯤꯒꯨꯝꯕ ꯑꯁꯣꯏꯕ ꯑꯔꯥꯟꯕ ꯑꯃ ꯍꯦꯛ ꯇꯧꯔꯨꯕꯗ ꯐꯥꯎꯒꯗꯕꯅꯤ꯫ ꯑꯗꯨꯕꯨ ꯐꯤꯔꯦꯞꯄꯗꯤ ꯑꯔꯥꯟꯕ ꯑꯃꯨꯛꯇ ꯇꯧꯗ꯭ꯔꯤꯕ ꯃꯤꯁꯛꯅꯤ ꯃꯥꯒꯤ ꯄ꯭ꯔꯣꯐꯦꯁꯟꯁꯤꯗ꯫ ꯐꯤꯔꯦꯞꯄꯅ ꯑꯁꯨꯝꯅ ꯍꯥꯏꯔꯛꯏ, "ꯍꯣꯏ, ꯗꯣꯛꯇꯔꯅ ꯍꯥꯏꯕꯤꯔꯤꯕꯗꯨ ꯌꯥꯝ ꯆꯨꯝꯃꯤ꯫ ꯃꯦꯟꯇꯦꯜ ꯄ꯭ꯔꯣꯕ꯭ꯂꯦꯝ ꯂꯩꯔꯕꯁꯤꯡ ꯈꯨꯗꯤꯡꯃꯛ ꯑꯩꯈꯣꯏꯅ ꯌꯥꯝꯅ ꯆꯦꯛꯁꯤꯟꯅ ꯁꯦꯟꯅꯕ ꯃꯊꯧ ꯇꯥꯏ꯫ ꯃꯈꯣꯏꯁꯨ ꯑꯩꯈꯣꯏꯅ ꯁꯨꯛꯊꯥ ꯊꯥꯗꯣꯛꯇꯕ ꯃꯊꯧ ꯇꯥꯏ꯫ ꯀꯨꯞꯅ ꯑꯩꯈꯣꯏ ꯃꯌꯥꯝ ꯆꯪꯂꯒ ꯁꯦꯟꯅꯅꯕ ꯍꯣꯠꯅꯃꯤꯟꯅꯁꯤ꯫ ꯃꯈꯣꯏ ꯃꯈꯣꯏꯒꯤ ꯃꯦꯟꯇꯦꯜ ꯇꯥꯏꯞꯀꯤ ꯃꯇꯨꯡ ꯏꯟꯅ ꯑꯩꯈꯣꯏꯅ ꯃꯈꯣꯏꯕꯨ ꯂꯣꯏꯅꯕ ꯆꯪꯏ꯫ ꯁꯝꯅ ꯍꯥꯏꯔꯕꯗ, ꯗꯥꯏꯔꯤꯌꯥ ꯇꯧꯕ ꯃꯤ ꯑꯃꯗ ꯐꯤꯚꯔꯒꯤ ꯒꯨꯂꯤ ꯄꯤꯖꯔꯗꯤ ꯐꯔꯣꯏ ꯍꯥꯏꯖꯔꯤꯕ꯫ ꯃꯈꯣꯏꯗ ꯐ꯭ꯔꯤꯂꯤ ꯍꯤꯡꯍꯟꯕ ꯑꯃ ꯆꯪꯏ꯫ ꯃꯥꯏꯟꯁꯦꯠꯁꯦ ꯈꯔ ꯐ꯭ꯔꯤ ꯑꯣꯏꯍꯟꯕ꯫ ꯑꯣꯏꯍꯟꯕ ꯍꯥꯏꯗꯅ ꯈꯤꯇꯪꯁꯨ ꯀꯤꯅꯕ ꯇꯞ ꯇꯧꯕꯁꯨ ꯆꯪꯏ꯫ ꯑꯗꯨꯕꯨ ꯊ꯭ꯔꯦꯇꯟꯁ ꯇꯧꯕꯗꯨꯗꯤ ꯑꯃꯨꯛꯀ ꯍꯦꯟꯅ ꯑꯅꯥꯕ ꯍꯦꯟꯖꯤꯟꯈꯤꯅꯤ꯫ ꯃꯣꯏꯒꯤ ꯋꯥꯈꯜꯗ ꯑꯀꯤꯕ ꯑꯃ ꯍꯦꯛ ꯆꯨꯁꯤꯟꯈꯤꯕꯗ, ꯗꯦꯚꯤꯜꯅ ꯄꯣꯖꯦꯁ ꯇꯧꯈꯤꯕ ꯍꯛꯆꯥꯡ ꯑꯃꯒꯨꯝꯅ ꯇꯝꯊꯤꯔꯛꯀꯅꯤ꯫ ꯗꯣꯛꯇꯔꯅ ꯍꯥꯏꯕꯤꯔꯤꯁꯤ ꯊ꯭ꯔꯦꯇꯟ ꯇꯧꯏꯁꯤꯔꯥ? ꯅꯣ, ꯅꯣ, ꯗꯣꯛꯇꯔ꯫ ꯄꯣꯖꯤꯇꯤꯚ ꯄꯣꯏꯟꯠꯇ ꯂꯥꯛꯄꯤꯌꯨ꯫ ꯉꯔꯥꯡꯈꯛ ꯖꯣꯏꯟ ꯇꯧꯔꯛꯄ ꯑꯩꯅ ꯍꯣꯁꯄꯤꯇꯥꯜꯁꯤꯕꯨ ꯖꯖ ꯇꯧꯕꯒꯤ ꯔꯥꯏꯠ ꯑꯩꯉꯣꯟꯗ ꯂꯩꯇꯦ꯫ Just I'm sharing my thoughts. ꯅꯤꯡꯈꯣꯝꯕ ꯅꯣꯛꯂꯛꯏ꯫ ꯗꯣꯛꯇꯔꯁꯦ ꯑꯩꯒ ꯋꯥꯈꯜ ꯌꯥꯝ ꯃꯥꯟꯅꯩ꯫ ꯐꯔꯦ ꯗꯣꯛꯇꯔ, ꯃꯌꯥꯝꯁꯦ ꯑꯃꯨꯛ ꯌꯦꯡꯁꯤꯟꯕꯤꯍꯧꯔꯣꯅꯦ, ꯑꯩꯁꯨ ꯍꯟꯖꯈ꯭ꯔꯒꯦ꯫ ꯍꯥꯏꯔꯒ ꯈꯣꯟꯖꯦꯜ ꯈꯤꯇꯪ ꯇꯞꯊꯔꯛ ꯑꯁꯨꯝꯅ ꯍꯧꯒꯠꯂꯛꯂꯒꯁꯨ ꯍꯥꯏꯔꯛꯏ, "ꯑꯃꯅ ꯑꯃꯒꯤꯗ ꯆꯛ ꯆꯛꯇꯤ ꯇꯧꯅꯔꯣꯏꯁꯤꯀꯣ?" ꯑꯃꯨꯛ ꯅꯣꯛꯂꯒ, "ꯑꯣꯀꯦ, ꯗ꯭ꯌꯨꯇꯤ ꯐꯖꯅ ꯇꯧꯕꯤꯍꯧꯔꯣ, ꯌꯣꯡꯖꯈ꯭ꯔꯒꯦ" ꯍꯥꯏꯔꯝꯂꯒ ꯅꯤꯡꯈꯣꯝꯕ ꯊꯣꯛꯈ꯭ꯔꯦ꯫ ꯅꯤꯡꯈꯣꯝꯕꯒꯤ ꯀꯦꯕꯤꯟꯗ ꯃꯥꯅ ꯂꯩꯍꯧꯕꯗꯨ ꯇꯟꯕꯒꯤ ꯐꯤꯔꯦꯞꯄꯁꯨ ꯁꯠꯊꯣꯔꯛꯏ꯫ ꯅꯤꯡꯈꯣꯝꯕꯒꯤ ꯈꯤꯇꯪ ꯈꯨꯖꯤꯟꯅ ꯀꯛ ꯀꯛ ꯁꯤꯛꯄ ꯃꯥꯟꯕ ꯃꯇꯧꯗꯣ ꯃꯀꯣꯛꯇ ꯈꯔ ꯋꯥꯈꯜ ꯈꯜꯂꯝꯃꯤ꯫ ꯋꯥꯈꯜ ꯑꯃꯗ ꯍꯛꯆꯤꯟꯅ ꯈꯜꯂꯒ ꯂꯥꯛꯄꯅ ꯁꯨꯔꯨꯅ ꯋꯤꯁ ꯄꯤꯔꯛꯄꯗꯨ ꯐꯥꯎ ꯃꯥ ꯇꯥꯔꯨꯗ꯭ꯔꯦ꯫ ꯁꯨꯔꯨꯁꯨ ꯑꯣꯟꯊꯣꯛꯂꯒ ꯌꯦꯡꯂꯨꯏ, ꯐꯤꯔꯦꯞꯄꯅ ꯆꯨꯝꯗ꯭ꯔꯤꯡ ꯆꯠꯈꯤꯕꯗꯣ꯫ ꯃꯥꯁꯨ ꯈꯤꯇꯪ ꯉꯛꯏ꯫ ꯃꯈꯣꯏꯒꯤ ꯔꯨꯝ ꯃꯅꯨꯡꯗ ꯆꯪꯉꯛꯏ꯫ ꯊꯕꯥ ꯃꯐꯤ ꯍꯣꯡꯗꯨꯅ ꯂꯩꯔꯝꯃꯤ꯫ "ꯔꯥꯎꯟ ꯆꯦꯛ ꯆꯠꯂꯝꯃꯕꯣ?" "ꯍꯣꯏ, ꯏꯆꯦ ꯊꯕꯥ꯫ ꯍꯌꯦꯡꯗꯤ ꯁ꯭ꯇꯥꯐ ꯑꯃ ꯂꯥꯛꯑꯔꯣꯏ, ꯅꯥꯏꯠ ꯇꯥꯕꯤꯌꯣꯅ ꯍꯥꯏꯔꯛꯏ꯫ ꯃꯣꯏ ꯃꯆꯦꯒꯤ ꯃꯆꯟ ꯑꯃꯒꯤ ꯏꯄꯥꯜ ꯂꯩ ꯍꯥꯏ꯫" ꯊꯕꯥꯁꯨ ꯃꯐꯤ ꯍꯣꯡꯕ ꯂꯣꯏꯔꯒ ꯁꯨꯔꯨꯒꯤ ꯕꯦꯗꯇ ꯐꯝꯂꯛꯏ꯫ ꯁꯨꯔꯨꯅ ꯑꯃꯨꯛ ꯃꯐꯤ ꯀꯟꯅ ꯍꯣꯡꯂꯤ꯫ ꯊꯕꯥꯅ, "ꯅꯪꯁꯦ ꯂꯩꯁꯥꯕꯤꯅꯤꯅꯦ, ꯈꯔꯁꯨ ꯑꯦꯟꯖꯣꯏ ꯇꯧꯕ ꯇꯝꯃꯨ꯫ ꯍꯣꯁꯄꯤꯇꯥꯜꯁꯤꯗ ꯅꯄꯨꯟꯁꯤꯗꯣ ꯂꯣꯏꯔꯒꯦ ꯈꯜꯂꯕ꯭ꯔꯕ? ꯅꯨꯄꯤꯃꯆꯥ ꯅꯪ ꯀꯣꯏꯕ ꯂꯥꯡꯕꯩ ꯃꯇꯝ ꯍꯦꯟꯖꯈꯤꯅꯤꯀꯣ꯫ ꯑꯩꯁꯨ ꯍꯧꯖꯤꯛ ꯇꯧꯔꯤꯕꯁꯤꯅꯤ꯫ ꯌꯨꯝꯒꯤ ꯑꯋꯥ ꯑꯅꯥ ꯄꯨꯔꯤꯉꯩꯅꯦ, ꯀꯣꯏꯗꯧꯕ ꯂꯥꯡꯗꯧꯕ ꯃꯇꯝꯗ ꯂꯥꯡꯅꯤꯡꯕ ꯐꯥꯎꯔꯝꯗꯦ꯫ ꯑꯗꯨꯅ ꯍꯧꯖꯤꯛꯇꯤ ꯁꯤꯗ ꯁꯨꯝ ꯂꯩꯔꯁꯤꯅꯤ꯫ ꯌꯨꯝ ꯄꯥꯟꯗꯕ, ꯏꯆꯥ ꯏꯁꯨ, ꯐꯦꯃꯤꯂꯤ ꯂꯩꯇꯕ ꯍꯥꯏꯕꯁꯦ ꯌꯥꯝ ꯅꯨꯡꯉꯥꯏꯇꯕꯅꯤ꯫ ꯏꯅꯥꯎꯄꯥ ꯐꯪꯉꯦ, ꯅꯨꯄꯤ ꯑꯉꯥꯡ ꯂꯩꯈꯤꯕꯗꯒꯤ ꯃꯔꯤ ꯇꯞꯅ ꯇꯞꯅ ꯂꯥꯞꯅꯔꯤꯕꯁꯤꯅꯤ꯫ ꯃꯥꯒꯤ ꯏꯃꯨꯡꯅ ꯂꯨꯝꯈ꯭ꯔꯤꯕꯁꯤꯅꯤ꯫ ꯃꯁꯥꯒꯤ ꯃꯊꯧꯅ ꯆꯤꯟꯕ ꯍꯦꯟꯃꯟꯕꯅ ꯏꯆꯦ ꯑꯃ ꯂꯩꯔꯤ ꯅꯤꯡꯁꯤꯡꯈꯤꯗ꯭ꯔꯦ꯫ ꯑꯗꯨꯅ ꯑꯩꯒꯤ ꯐꯦꯃꯤꯂꯤꯁꯤꯗꯤ ꯏꯁꯥ ꯈꯛꯇꯃꯛ ꯑꯣꯏꯍꯧꯔꯦ꯫ ꯅꯣꯡꯃ ꯐꯥꯗꯣꯛꯅꯦ ꯑꯋꯥ ꯑꯅꯥ ꯋꯥꯔꯤ ꯂꯤꯐꯝꯒ ꯂꯩꯕ ꯖꯥꯠ ꯅꯠꯇꯦ꯫" "ꯈꯪꯗꯦ ꯏꯆꯦ ꯊꯕꯥ, ꯏꯃꯥꯅ ꯅꯥꯔꯛꯏꯁꯦ ꯀꯨꯏꯔꯦ꯫ ꯁꯤꯗꯕꯨ ꯑꯩꯅ ꯁꯦꯜ ꯇꯥꯅꯕ ꯍꯣꯠꯅꯗ꯭ꯔꯗꯤ ꯀꯃꯥꯏꯅ ꯌꯨꯝ ꯀꯩ ꯄꯥꯅꯤꯡꯗꯣꯏꯅꯣ? ꯌꯨꯝ ꯄꯥꯟꯕꯗ ꯁꯦꯜ ꯆꯪꯉꯤ꯫ ꯑꯎꯟꯄꯣꯠꯇꯗ ꯂꯨꯄꯥ ꯀꯌꯥꯅꯣ? ꯑꯗꯨ ꯈꯛꯅ ꯌꯥꯕꯁꯨ ꯅꯠꯇꯦ꯫ ꯁꯦꯜ ꯂꯩꯇꯅ ꯌꯨꯝ ꯄꯥꯟꯕ ꯌꯥꯕ ꯅꯠꯇꯦ꯫ ꯁꯤꯅꯅꯦ ꯑꯩꯅ ꯅꯨꯄꯥ ꯅꯍꯥꯒ ꯀꯣꯏꯕ ꯄꯥꯝꯗ꯭ꯔꯤꯁꯦ꯫" "ꯅꯪꯒꯤ ꯏꯃꯥꯗꯨꯕꯨ ꯍꯧꯖꯤꯛꯐꯥꯎ ꯋꯥꯈꯜ ꯂꯥꯛꯇ꯭ꯔꯤꯕꯣ? ꯑꯦꯛꯁꯤꯗꯦꯟ ꯑꯗꯨꯗꯒꯤ ꯅꯠꯇ꯭ꯔꯅꯦ ꯃꯥꯅ ꯍꯧꯖꯤꯛꯐꯥꯎ ꯀꯣꯃꯥꯗ ꯂꯩꯔꯤꯗꯨꯕꯣ? ꯑꯗꯨꯁꯨ ꯅꯪꯅ ꯑꯉꯥꯡ ꯑꯣꯏꯔꯤꯉꯩ꯫ ꯀꯨꯏꯗꯤ ꯀꯨꯏꯔꯦꯍꯦ꯫" ꯁꯨꯔꯨ ꯐꯤ ꯍꯣꯡꯕ ꯂꯣꯏꯔꯒ ꯐꯝꯊꯔꯛꯏ꯫ "ꯃꯥꯅꯦ ꯏꯆꯦ ꯊꯕꯥ, ꯂꯥꯏꯕꯛ ꯊꯤꯕ ꯊꯧꯗꯣꯛꯇꯨꯗ ꯍꯧꯖꯤꯛ ꯐꯥꯎꯕ ꯋꯥꯈꯜ ꯇꯥꯗꯅ ꯂꯩꯔꯤꯁꯤꯅꯤ꯫ ꯄꯥꯕꯨꯡ ꯐꯪꯉꯦ, ꯃꯇꯝ ꯈꯔ ICUꯗ ꯏꯃꯥꯒꯤ ꯁꯨꯃꯥꯏ ꯂꯩꯔꯝꯃꯒ ꯁꯤꯈ꯭ꯔꯦ꯫ ꯍꯧꯖꯤꯛꯅ ꯑꯃꯨꯛ ꯏꯃꯥꯁꯨ꯫ ꯁꯤꯁꯨ ꯐꯒꯠꯂꯛꯂꯒ ꯋꯥꯔꯤ ꯁꯥꯕ ꯌꯥꯅꯤ ꯍꯥꯏꯕꯒꯤ ꯊꯥꯖꯕ ꯃꯃꯤ ꯁꯥꯝꯗꯨꯅ ꯂꯩꯔꯦ꯫ ꯚꯣꯠꯅ ꯃꯤ ꯈꯨꯗꯤꯡꯃꯛ ꯂꯩꯈꯥ ꯇꯥꯍꯜꯂꯦ ꯍꯥꯏꯕꯗꯨꯅꯤ꯫ ꯚꯣꯠꯇꯨꯅ ꯃꯔꯝ ꯑꯣꯏꯔꯒꯅꯤ ꯉꯁꯤ ꯑꯩꯈꯣꯏꯒꯤ ꯏꯃꯨꯡꯁꯤꯗ ꯇꯥꯔꯤꯕ ꯗꯁꯥꯁꯦ꯫ ꯈꯪꯗ꯭ꯔꯦ, ꯃꯇꯝꯁꯦ ꯍꯤꯡꯕ ꯂꯨꯔꯦꯅꯦ꯫ ꯎꯅ ꯎꯅ ꯇꯧꯗ ꯌꯦꯠꯄ ꯉꯝꯂꯕ ꯃꯇꯝꯁꯤꯗ ꯎꯍꯧꯗꯕ ꯈꯪꯍꯧꯗꯕꯁꯤꯗꯗꯤ ꯀꯃꯥꯏꯅ ꯃꯍꯥꯛꯅꯅꯤ ꯍꯥꯏꯅ ꯈꯨꯠ ꯊꯤꯜꯂꯨꯅꯤ? ꯂꯃꯟ ꯄꯥꯝꯃꯦ ꯍꯥꯏꯗꯨꯅ ꯂꯣꯌꯔ ꯇꯥꯟꯅꯔꯨꯔꯁꯨꯅꯦ, ꯁꯤꯗ꯭ꯔꯤꯐꯥꯎ ꯀꯣꯟꯅꯔꯒ ꯂꯩꯈꯤꯅꯤ ꯀꯦꯁꯅ꯫ ꯅꯣꯡꯃ ꯅꯣꯡꯃꯒꯤ ꯃꯤꯑꯣꯏꯕ ꯍꯥꯏꯕ ꯀꯥꯡꯂꯨꯞꯁꯤꯁꯨ ꯐꯠꯇꯕ ꯃꯁꯤꯡ ꯌꯥꯝꯈꯠꯂꯛꯄꯒꯨꯝ ꯎꯕꯁꯤꯗꯅꯦ ꯀꯤꯔꯕꯅꯤ꯫ ꯈꯪꯗꯦ ꯏꯆꯦ ꯊꯕꯥ, ꯅꯨꯡꯉꯥꯏꯔꯛꯄ ꯃꯤꯀꯨꯞꯅ ꯀꯔꯝ ꯀꯥꯟꯗ ꯂꯥꯛꯇꯧꯔꯤꯕꯅꯣ? ꯉꯥꯏꯔꯤꯕꯅꯤ, ꯂꯥꯛꯈꯤꯅꯤ ꯈꯟꯅ ꯅꯣꯡꯃ ꯑꯃꯁꯨ꯫ ꯑꯇꯩ ꯂꯥꯏꯔꯤ, ꯅꯪꯅꯦ ꯊꯕꯛ ꯂꯩꯊꯣꯛꯄꯁꯨ ꯈꯔ ꯇꯝꯃꯨ꯫ ꯑꯃꯅ ꯐꯪꯉꯦ ꯊꯕꯛ ꯁꯤꯟꯅꯔꯝꯃꯒ ꯆꯠꯈꯤꯅꯤ꯫ ꯅꯪꯅ ꯍꯣꯏ ꯎꯝ ꯑꯗꯨꯝ ꯇꯧꯔꯒ ꯂꯩꯍꯧꯅꯤ꯫ ꯅꯪꯁꯤꯕꯨ ꯀꯃꯥꯏꯅ ꯉꯥꯡꯅꯗꯣꯏꯅꯣ? ꯃꯤ ꯈꯔ ꯉꯝꯃꯨꯅꯦ꯫ ꯉꯝꯃꯣꯏ ꯇꯧꯔꯣꯏ ꯇꯜꯂꯦ ꯍꯥꯏꯕꯁꯨ ꯈꯔ ꯇꯝꯃꯨ꯫ ꯁꯨꯔꯨꯗꯨ ꯅꯣꯛꯂꯛꯏ꯫ ꯀꯩꯗꯧꯔꯨꯅꯤ, ꯉꯝꯃꯤꯈꯩ ꯇꯧꯔꯒ ꯂꯣꯏꯔꯦ꯫ ꯑꯉꯝ ꯑꯉꯝꯕ ꯃꯇꯦꯡ ꯄꯥꯡꯅꯕꯅꯤ꯫ ꯍꯥꯏꯅꯔꯤꯉꯩ ꯊꯣꯏ ꯆꯪꯉꯛꯂꯒ, "ꯁꯣ, ꯔꯨꯝ ꯅꯝꯕꯔ 101ꯗ ꯑꯝꯇ ꯂꯩꯕꯤꯔꯝꯃꯣ꯫ ꯑꯩ ꯇꯣꯏꯂꯦꯠ ꯆꯪꯅꯤꯡꯕꯅ ꯂꯣꯏꯔꯦꯕ꯫ ꯁꯥꯔꯅ ꯃꯥ ꯂꯥꯛꯇ꯭ꯔꯤꯐꯥꯎ ꯑꯝꯇ ꯁꯦꯟꯅꯔꯝꯃꯣꯅ ꯍꯥꯏꯔꯝꯕꯅꯤ꯫ ꯑꯩ ꯌꯥꯗ꯭ꯔꯦꯕ, ꯅꯝꯕꯔ 2ꯅ ꯀꯣꯜ ꯀꯟꯅ ꯂꯥꯛꯁꯤꯜꯂꯦ꯫" "ꯍꯣꯏ, ꯍꯣꯏ꯫" ꯁꯨꯔꯨ ꯍꯧꯒꯠꯂꯛꯂꯒ 101ꯗ ꯁꯤꯐ ꯇꯧꯔꯒ ꯂꯩꯔꯤꯕ ꯇꯥꯝꯅꯥꯒꯤ ꯃꯅꯥꯛ ꯆꯪꯁꯤꯜꯂꯛꯏ꯫ ꯁꯨꯝ ꯃꯅꯥꯛꯇ ꯂꯦꯞꯄꯤꯉꯩ ꯇꯥꯝꯅꯥ ꯐꯨꯛ ꯍꯧꯒꯠꯂꯛꯂꯒ ꯁꯨꯔꯨꯒꯤ ꯃꯃꯥꯏꯗ ꯃꯥꯒꯤ ꯁꯔꯨ ꯉꯥꯛꯇ ꯉꯥꯏꯕ ꯃꯈꯨꯠꯇꯨꯅ ꯂꯥꯞꯅ ꯇꯤꯡꯊꯣꯛꯂꯨꯔꯒ ꯊꯥꯖꯤꯜꯂꯛꯄꯕꯨ ꯁꯨꯔꯨ ꯈꯤꯇꯪ ꯃꯃꯥꯏ ꯂꯩꯔꯒ ꯆꯠꯊꯣꯔꯛꯂꯒ ꯇꯥꯏ꯫ ꯈꯨꯕꯥꯛꯀꯤ ꯁꯥꯐꯨꯗꯨꯅ ꯀꯟꯕꯅ ꯐꯤꯔꯦꯞꯄꯁꯨ ꯂꯥꯛꯄꯒ ꯃꯄꯥ ꯆꯥꯅꯔꯦ꯫ ꯐꯤꯡꯅ ꯆꯪꯁꯤꯜꯂꯛꯂꯒ ꯁꯨꯔꯨꯕꯨ ꯍꯧꯒꯠꯄꯤꯔꯛꯏ꯫ "ꯁꯤꯁꯇꯔ, ꯁꯣꯛꯄ꯭ꯔꯥ?" ꯈꯖꯥꯏꯗꯨ ꯉꯥꯛꯁꯪ ꯉꯥꯡꯉꯤ꯫ ꯃꯈꯨꯠ ꯅꯥꯝꯃꯅ ꯅꯥꯜꯂꯒ, "ꯁꯣꯛꯇꯦꯗ, ꯁꯥꯔ꯫" ꯐꯤꯔꯦꯞꯄ ꯔꯨꯝꯗꯒꯤ ꯊꯣꯔꯛꯏ꯫ ꯐ꯭ꯔꯤꯖꯇꯒꯤ ꯑꯥꯏꯁ ꯄꯦꯀꯦꯠ ꯑꯃ ꯂꯧꯊꯣꯛꯂꯨꯔꯒ ꯄꯨꯔꯛꯏ꯫ ꯔꯨꯝ ꯃꯅꯨꯡꯗ ꯂꯩꯔꯝꯕ ꯁꯨꯔꯨꯗ ꯄꯤꯔꯛꯂꯒ, "ꯁꯦ, ꯈꯔ ꯏꯪꯍꯜꯂꯣ꯫" "Thank you, sir." ꯇꯥꯝꯅꯥꯗꯤ ꯍꯧꯖꯤꯛꯐꯥꯎ ꯐꯝꯃꯝꯂꯤ ꯐꯃꯨꯡꯗ, ꯃꯔꯥꯜ ꯁꯨꯛꯂꯩ ꯂꯩꯖꯗꯕꯤꯒꯨꯝꯅ꯫ ꯐꯤꯔꯦꯞꯄꯅ ꯃꯅꯥꯛ ꯆꯪꯁꯤꯜꯂꯒ, "ꯃꯖꯥꯏꯕꯦꯝꯃ, ꯀꯩꯒꯤꯅꯣ ꯅꯪꯅ ꯃꯉꯣꯟꯗ ꯈꯨꯄꯥꯛꯅ ꯊꯥꯔꯤꯗꯤ?" ꯇꯥꯝꯅꯥꯁꯨ ꯈꯨꯄꯥꯛꯇꯨꯗ ꯃꯈꯨꯠꯅ ꯀꯟꯅ ꯈꯣꯠꯇꯠꯂꯒ ꯁꯪꯒꯠꯂꯒ ꯍꯥꯏꯔꯛꯏ, "ꯈꯨꯄꯥꯛꯁꯦ ꯍꯥꯀꯠꯆꯕꯅ ꯁꯤꯗꯣꯔꯦ, ꯈꯥꯡꯕ ꯉꯝꯗ꯭ꯔꯦ!" ꯁꯤ ꯍꯥꯏꯗꯨꯅ ꯒ꯭ꯔꯣꯛ ꯒ꯭ꯔꯣꯛ ꯈꯣꯠꯇꯠꯄꯗ ꯑꯉꯥꯎꯕꯒꯤ ꯍꯧꯅꯕꯤ ꯏ ꯊꯣꯛꯀꯩ ꯈꯣꯠꯇꯣꯛ ꯇꯧꯔꯛꯄꯗꯨꯗ ꯃꯈꯨꯠ ꯐꯥꯔꯒ ꯌꯥꯜꯂꯤ꯫ "ꯈꯣꯠꯂꯒ ꯐꯔꯛꯎ ꯏꯁꯦ꯫" ꯇꯥꯝꯅꯥꯁꯨ ꯃꯌꯥ ꯆꯤꯛꯁꯤꯜꯂꯒ ꯍꯥꯀꯠꯆꯕ ꯈꯥꯡꯕ ꯉꯝꯗ ꯂꯥꯎꯔꯛꯏ, "ꯑꯁ, ꯅꯨꯡꯉꯥꯏꯈꯤꯗ꯭ꯔꯦꯗ! ꯈꯣꯠꯅꯤꯡꯕꯅ ꯁꯤꯔꯀꯥꯟꯁꯤꯗ ꯑꯃꯨꯔꯦꯡꯁꯤꯗꯤ ꯆꯌꯦꯠ ꯍꯦꯛ!" ꯐꯤꯔꯦꯞꯄꯅ, "ꯁꯦ, ꯁꯦ, ꯗꯣꯛꯇꯔ ꯋꯥ ꯍꯥꯏꯒꯦ꯫ ꯅꯪꯒꯤ ꯃꯤꯡꯗꯣ ꯃꯖꯥꯏꯕꯦꯝꯃ ꯅꯠꯇꯕ ꯑꯃꯗꯣ ꯀꯩꯕ?" ꯇꯥꯝꯅꯥꯗꯣ ꯁꯪꯒꯠꯂꯒ ꯑꯗꯨꯝ ꯂꯥꯎꯔꯛꯏ, "ꯃꯇꯥꯡ ꯌꯥꯝ ꯆꯥꯈꯤꯗ꯭ꯔꯦꯗ ꯅꯪꯒꯤ ꯋꯥꯍꯪꯗꯣ꯫ ꯁꯣꯝꯗꯅ ꯁꯤꯗꯣꯔꯀꯥꯟꯁꯤꯗ ꯃꯤ ꯈꯨꯠꯁꯦ ꯊꯥꯗꯣꯛ꯫ ꯑꯝꯇ ꯍꯥꯏꯔꯛꯑꯣꯕ, ꯐꯍꯟꯒꯦꯕ꯫" ꯇꯥꯝꯅꯥ ꯁꯪꯒꯠꯂꯒ ꯀꯟꯅ ꯂꯥꯎꯔꯛꯏ, "ꯇꯥꯝꯅꯥ!" "ꯑꯦ, ꯇꯥꯝꯅꯥ, ꯌꯥꯝ ꯐꯖꯕ ꯃꯤꯡꯅꯤꯅꯦ, ꯁꯛꯀꯁꯨ ꯌꯥꯝ ꯆꯥꯟꯅꯩꯌꯦ꯫" ꯇꯥꯝꯅꯥ ꯃꯨꯛꯂꯝꯕ ꯃꯈꯨꯠꯇꯣ ꯆꯞ ꯂꯦꯞꯈꯤ꯫ ꯃꯣꯃꯣꯟꯒ ꯇꯧꯔꯛꯂꯒ, "ꯑꯁꯦꯡꯕꯩ ꯆꯥꯟꯅꯕ꯭ꯔꯥ?" "ꯎꯝ, ꯆꯥꯟꯅꯩꯌꯦ꯫ ꯑꯩꯗꯤ ꯅꯪꯁꯦ ꯑꯍꯥꯟꯕꯗ ꯀꯅꯥ ꯑꯣꯏꯔꯝꯗꯧ ꯃꯥꯜꯂꯤ ꯈꯪꯕ꯭ꯔꯥ?" "ꯀꯅꯥ?" "ꯑꯦꯗꯋꯥꯔꯗꯀꯤ ꯃꯆꯦꯒꯤ ꯃꯆꯥꯒ ꯃꯥꯜꯂꯨꯏꯅꯤ꯫" ꯁꯨꯔꯨ ꯅꯥꯀꯟꯗ ꯂꯦꯞꯅ ꯂꯦꯞꯅ ꯅꯣꯛꯅꯤꯡꯕꯗꯨ ꯊꯤꯟꯒꯠꯂꯤ꯫ ꯇꯥꯝꯅꯥꯅ ꯃꯌꯥꯅ ꯃꯈꯧꯔꯤꯗ ꯆꯤꯛꯈꯤꯕꯗꯨꯒꯤ ꯊꯧꯗꯣꯛꯇꯨ ꯅꯤꯡꯁꯤꯡꯂꯛꯏ꯫ ꯗꯣꯛꯇꯔꯗꯨꯗꯤ ꯁꯨꯛꯅꯣꯛꯀ ꯅꯣꯛꯄ ꯅꯠꯇꯦ꯫ ꯏꯄꯪ ꯄꯪꯕ ꯇꯥꯝꯅꯥꯁꯨ ꯉꯛꯅ ꯏꯪꯂꯤꯁꯀꯤ ꯃꯃꯤꯡꯗꯣ ꯍꯥꯏꯕ ꯊꯣꯛꯄꯣꯏ ꯊꯣꯛꯇꯕꯣꯏ, "ꯀꯩ ꯍꯥꯏꯅꯣ?" "ꯑꯦꯗꯋꯥꯔꯗ ꯑꯅꯅꯦ, ꯃꯔꯥ ꯌꯥꯝ ꯇꯞꯄ ꯍꯨꯏꯌꯥꯒ ꯁꯠ ꯇꯨꯝꯊꯣꯛꯑꯒꯅꯦ, ꯕ꯭ꯂꯗ ꯊꯛꯄ ꯅꯤꯡꯊꯧ ꯑꯃ ꯂꯩꯌꯦ, ꯑꯗꯨꯒꯤ ꯃꯆꯦꯒꯤ ꯃꯆꯥꯒ ꯃꯥꯜꯂꯦꯕ꯫ ꯍꯥꯏꯗꯤ ꯃꯣꯏ ꯀꯥꯡꯕꯨ꯫" "ꯕ꯭ꯂꯗ ꯍꯥꯏꯗꯤ ꯀꯩ?" "ꯍꯦꯔꯥ, ꯌꯥꯝ ꯍꯥꯎꯕ ꯑꯇꯥꯡꯕ ꯍꯩ ꯃꯍꯤꯅꯤ꯫" "ꯍꯩ ꯃꯍꯤ ꯊꯛꯅꯤꯡꯉꯦ, ꯑꯩ ꯍꯩ ꯃꯍꯤ ꯊꯛꯅꯤꯡꯉꯦ" ꯍꯥꯏꯔꯒ ꯈꯣꯡꯒ꯭ꯔꯥꯏ ꯆꯜꯂꯒ ꯃꯁꯥꯗꯨ ꯅꯤꯛꯂꯒ ꯂꯩꯈ꯭ꯔꯦ꯫ ꯐꯤꯔꯦꯞꯄꯅ ꯁꯨꯔꯨꯗ ꯍꯥꯏꯔꯛꯏ, "ꯁꯤꯁꯇꯔ, ꯌꯥꯔꯅꯤ, ꯅꯊꯧ ꯇꯧꯔꯣ, ꯑꯩ ꯌꯦꯡꯍꯧꯔꯒꯦ" ꯍꯥꯏꯔꯒ ꯊꯥꯗꯣꯛꯈ꯭ꯔꯒ ꯇꯥꯝꯅꯥꯒꯤ ꯃꯅꯥꯛꯇ ꯆꯦꯌꯔꯗꯨꯗ ꯐꯝꯂꯒ, "ꯈꯪꯕ꯭ꯔꯣ ꯑꯦꯗꯋꯥꯔꯗꯇꯣ?" ꯇꯥꯝꯅꯥ ꯃꯉꯛ ꯍꯥꯏꯔꯒ, "ꯈꯪꯗꯦ꯫ ꯑꯗꯨ ꯑꯣꯏꯔꯁꯨ ꯃꯥꯅ ꯊꯛꯄ ꯍꯩ ꯃꯍꯤꯗꯣ ꯑꯩ ꯊꯛꯅꯤꯡꯉꯦꯕ꯫ ꯑꯗꯨ ꯍꯩ ꯃꯍꯤꯗꯣ ꯂꯧꯔꯨꯁꯣ꯫" "ꯑꯣꯍꯣ, ꯑꯩꯗꯤ ꯃꯔꯤ ꯃꯇꯥꯗꯤ ꯌꯥꯝꯗꯤ ꯃꯥꯟꯕꯅꯤꯁꯦ꯫ ꯈꯪꯗ꯭ꯔꯃꯤꯅ ꯑꯣꯏꯔꯝꯃꯔꯣꯏ꯫ ꯈꯨꯠ ꯍꯥꯀꯠꯆꯕ ꯐꯔꯕꯣ?" ꯇꯥꯝꯅꯥ ꯈꯨꯠꯇꯨꯗ ꯌꯦꯡꯂꯒ, "ꯈꯤꯇꯪ꯫ ꯑꯗꯨꯅꯤ ꯑꯩꯅ ꯐꯔꯛꯀꯅꯤ ꯍꯥꯏꯗ꯭ꯔꯥ?" "ꯅꯪꯉꯣꯟꯗ ꯍꯤꯗꯥꯛ ꯌꯥꯎꯕ꯭ꯔꯥ ꯅꯪꯒꯤ ꯃꯥꯏꯗ?" "ꯎꯝ, ꯃꯥꯏꯗ ꯈꯛꯁꯨ ꯅꯠꯇꯦ꯫ ꯑꯩꯒꯤ ꯈꯨꯠꯇꯁꯨ, ꯑꯩꯒꯤ ꯈꯣꯟꯖꯦꯜꯗꯁꯨ, ꯑꯩꯒꯤ ꯐꯨꯔꯤꯠꯇꯁꯨ ꯂꯣꯏꯅ ꯌꯥꯎꯏ꯫" ꯇꯥꯝꯅꯥ ꯃꯁꯥꯗꯣ ꯏꯈꯦꯡ ꯈꯦꯡꯉꯤ꯫ ꯈꯣꯟꯖꯦꯜꯗꯣ ꯖꯞ ꯖꯞ ꯁꯨꯔ ꯌꯥꯎꯗ ꯍꯥꯏꯔꯛꯏ, "ꯑꯗꯨꯗꯤ ꯐꯨꯔꯤꯠꯇꯣ ꯂꯧꯊꯣꯛꯑꯝꯃꯣ꯫ ꯃꯣꯟ ꯃꯈꯥꯗ ꯊꯝꯃꯒ ꯄꯦꯟꯅ ꯑꯝꯇ ꯇꯨꯝꯒꯦ꯫ ꯐꯤꯃꯨ ꯁꯦꯠꯄꯅ ꯁꯣꯛꯄ ꯉꯝꯗꯅꯕ꯫" "ꯐꯤꯃꯨ ꯁꯦꯠꯄ ꯍꯥꯏꯗꯤ ꯀꯅꯥ?" ꯃꯖꯥ ꯏꯕꯦꯝꯃ ꯍꯥꯠꯂꯒ ꯑꯩꯒꯤ ꯂꯩꯉꯥꯛ ꯃꯨꯟꯅꯕ ꯃꯤ ꯌꯥꯝ ꯂꯩ꯫ ꯑꯃꯨꯔꯦꯡ, ꯅꯪꯅ ꯈꯪꯉꯣꯏ꯫ ꯑꯩꯕꯨ ꯃꯨꯕ꯭ꯔꯅꯦ?" ꯇꯥꯝꯅꯥ ꯐꯤꯔꯦꯞꯄꯗ ꯍꯥꯏꯔꯞ ꯌꯦꯡꯂꯒ, "ꯃꯨꯗꯕ ꯃꯤꯗ ꯑꯃꯨꯔꯦꯡ ꯀꯧꯕ ꯌꯥꯗ꯭ꯔꯣ ꯍꯥꯏꯁꯦ? ꯐꯨꯔꯤꯠꯇꯣ ꯂꯧꯊꯣꯛꯑꯣ ꯍꯥꯏꯕ!" ꯍꯥꯏꯔꯒ ꯃꯥꯅ ꯑꯣꯏꯅ ꯂꯧꯊꯣꯛꯇꯣꯏ ꯄꯥꯏꯁꯤꯜꯂꯛꯄꯗ ꯐꯤꯔꯦꯞꯄꯅ ꯃꯈꯨꯠꯇꯣ ꯐꯥꯔꯒ, "ꯑꯩ ꯂꯩꯔꯤꯉꯩꯗꯕꯨ ꯃꯖꯥ ꯏꯕꯦꯝꯃꯗ ꯀꯅꯥꯅ ꯁꯣꯛꯇꯣꯏꯕ? ꯁꯨꯛꯁꯣꯛ ꯁꯣꯛꯍꯜꯂꯣꯏ꯫" ꯇꯥꯝꯅꯥ ꯐꯤꯔꯦꯞꯄꯗ ꯁꯠ ꯌꯦꯡꯉꯛꯂꯒ, "ꯑꯁꯦꯡꯕꯩꯔꯥ? ꯊꯥꯡ ꯆꯤꯛꯑꯒ ꯋꯥꯁꯛꯅꯁꯤꯔꯣ?" ꯇꯥꯝꯅꯥꯁꯨ ꯀꯗꯥꯏꯗꯩꯅꯣ ꯈꯪꯗꯦ, ꯕ꯭ꯂꯦꯗ ꯃꯆꯥ ꯑꯃ ꯁꯠ ꯃꯣꯟ ꯃꯈꯥꯗꯩ ꯄꯨꯊꯣꯔꯛꯏ꯫ "ꯊꯥꯡ ꯌꯥꯎꯔꯛꯑꯝꯃꯣꯏ, ꯁꯤ ꯆꯤꯛꯑꯒ ꯋꯥꯁꯛꯑꯣ꯫" ꯐꯤꯔꯦꯞꯄ ꯃꯇꯣꯝꯇ ꯈꯜꯂꯤ, "ꯀꯔꯤ ꯅꯨꯡꯒꯤ ꯄꯜꯂꯨꯕꯅꯣꯗ ꯌꯧꯏꯗ?" ꯍꯥꯏꯔꯒ ꯕ꯭ꯂꯦꯗꯇꯨꯗ ꯃꯌꯥꯅ ꯆꯤꯛꯂꯒ ꯃꯔꯣꯜ ꯂꯧꯁꯤꯟꯕ ꯉꯝꯗꯕ ꯋꯥ ꯈꯔ ꯉꯥꯡꯉꯛꯄꯗ ꯇꯥꯝꯅꯥꯅ, "ꯀꯩ ꯍꯥꯏꯅꯣ?" "ꯐꯤꯃꯨ ꯁꯦꯠꯄ ꯆꯪꯗꯅꯕ ꯃꯟꯇ꯭ꯔꯅꯤ꯫ ꯐꯔꯦ, ꯐꯖꯅ ꯇꯨꯝꯊꯣꯛꯑꯝꯃꯨꯀꯣ꯫ ꯑꯗꯣ ꯕ꯭ꯂꯦꯗꯁꯤꯗ ꯑꯩꯉꯣꯟꯗ ꯄꯤꯔꯣ, ꯑꯩ ꯊꯝꯖꯤꯟꯕꯤꯒꯦ꯫" ꯇꯥꯝꯅꯥꯅ ꯁꯠ ꯍꯤꯞꯊꯈ꯭ꯔꯒ ꯃꯃꯤꯠ ꯎꯏꯁꯤꯟꯈꯤꯕꯗꯣ ꯃꯥꯁꯨ ꯐꯝꯂꯝꯕꯗꯒꯤ ꯍꯧꯒꯠꯂꯛꯂꯝꯃꯤ꯫ ꯔꯨꯝꯗꯣ ꯃꯄꯥꯟꯗꯩ ꯂꯣꯛ ꯇꯧꯁꯤꯜꯂꯝꯂꯒ ꯃꯥꯒꯤ ꯀꯦꯕꯤꯟ ꯂꯣꯝꯗ ꯆꯪꯉꯛꯇꯨꯅ ꯉꯥꯛ ꯐꯝꯃꯤ꯫ ꯕꯣꯔꯤꯁ ꯅꯥꯏꯠ ꯇꯥꯕꯒꯤ ꯀꯥꯎꯟꯇꯔꯗꯨꯗ ꯐꯝꯂꯝꯃꯤ꯫ ꯊꯣꯏꯁꯨ ꯃꯅꯥꯛ ꯆꯪꯁꯤꯜꯂꯛꯂꯒ ꯂꯦꯞꯅ ꯂꯦꯞꯅ, "ꯇꯨꯝꯕꯤꯈꯤꯔꯣꯏꯗ꯭ꯔꯣ?" ꯕꯣꯔꯤꯁꯁꯨ ꯂꯛꯅꯔꯛꯏ꯫ "ꯅꯊꯧ ꯀꯩ ꯂꯩꯒꯦ? ꯇꯨꯝꯁꯤꯠ ꯐꯥꯔꯔꯣꯏ, ꯄꯣꯊꯥꯔꯨꯔꯣ꯫ ꯉꯥꯏꯍꯥꯛ ꯁꯪꯕꯤꯒꯦ ꯅꯪꯒꯤ ꯀꯥꯎꯟꯇꯔꯁꯦ꯫" "ꯁꯨꯝꯕꯤꯒꯦ ꯍꯥꯏꯔꯗꯤ ꯇꯨꯝꯒꯦ, ꯑꯗꯨ ꯅꯠꯇ꯭ꯔꯗꯤ ꯌꯥꯔꯅꯤ꯫" "ꯑꯗꯨꯅ ꯅꯇꯨꯗ꯫" "ꯄꯥꯈꯪꯗꯕꯨ ꯅꯇꯨꯗ ꯍꯥꯏꯁꯦ ꯀꯔꯝꯕ ꯏꯇꯨꯗꯅꯣ?" ꯊꯕꯥꯁꯨ ꯊꯣꯔꯛꯏ, ꯑꯅꯤꯗꯨꯒꯤ ꯃꯅꯥꯛ ꯆꯪꯁꯤꯜꯂꯒ꯫ "ꯀꯩꯅꯣ ꯅꯕꯥꯅꯤꯈꯛ ꯂꯩꯔꯝꯃꯤꯁꯤꯅ?" ꯕꯣꯔꯤꯁꯅ, "ꯏꯆꯦ ꯊꯕꯥ, ꯅꯪꯒ ꯊꯣꯏꯒꯁꯦ ꯑꯝꯇ ꯂꯩꯃꯤꯟꯅꯍꯟꯗꯕ ꯌꯥꯗ꯭ꯔꯦ꯫ ꯁꯨꯔꯨ ꯐꯪꯉꯤ ꯅꯨꯄꯥ ꯀꯣꯏꯅꯤ ꯈꯪꯗ꯭ꯔꯦ, ꯑꯁꯤꯃꯁꯨ ꯅꯨꯄꯥ ꯀꯣꯏꯌꯨ ꯌꯥꯗ꯭ꯔꯦ꯫ ꯄꯥꯈꯪ ꯂꯩꯁꯥꯕꯤꯗꯒꯤ ꯍꯣꯔꯃꯣꯟ ꯆꯨꯞꯄ ꯍꯩꯕ ꯃꯦꯖꯤꯛ ꯑꯃ ꯌꯥꯎꯕ꯭ꯔꯥ ꯀꯩꯅꯣꯝ ꯇꯧꯔꯤ ꯏꯆꯦ ꯊꯕꯥꯗ꯫" ꯊꯕꯥꯅ, "ꯑꯦ, ꯅꯨꯄꯥꯅ ꯍꯥꯏꯔꯛꯇꯕ ꯑꯣꯏꯔꯝꯅꯤꯌꯦ, ꯑꯩꯉꯣꯟꯗꯒ ꯇꯥꯏꯅꯕꯤꯔꯛꯀꯅꯨ꯫" ꯊꯣꯏꯅ, "ꯑꯩꯈꯣꯏꯒꯤꯗꯤ ꯂꯩꯖꯔꯦ꯫" ꯕꯣꯔꯤꯁꯅ, "ꯁꯜꯃꯥꯟ ꯈꯥꯟ ꯀꯥꯏꯅ ꯍꯥꯏꯔꯛꯈꯤꯅꯤ ꯃꯥꯒꯤꯗꯤ꯫" ꯊꯕꯥꯅ, "ꯑꯩꯒꯤꯁꯨ ꯀ꯭ꯔꯁꯇꯣ ꯃꯤꯁ ꯇꯧꯔꯛꯏꯗ, ꯅꯕꯥꯅꯤꯒꯤꯁꯦ ꯎꯔꯒ꯫" ꯕꯣꯔꯤꯁꯅ, "ꯅꯨꯄꯤ ꯊꯤꯈ꯭ꯔꯕꯣ?" ꯊꯕꯥꯅ, "ꯁꯤꯈ꯭ꯔꯦꯗ꯫" ꯊꯣꯏꯅ, "ꯏꯆꯦ ꯊꯕꯥ, ꯃꯃꯤꯡ ꯀꯩ ꯀꯧꯒꯦ?" "ꯄ꯭ꯔꯣꯐꯦꯁꯔꯗꯣ꯫" ꯕꯣꯔꯤꯁꯅ, "ꯀꯔꯝꯕ ꯄ꯭ꯔꯣꯐꯦꯁꯔ?" ꯊꯕꯥꯅ, "ꯍꯦꯔꯤ ꯄꯣꯇꯔꯒꯤ꯫" ꯕꯣꯔꯤꯁ ꯋꯥꯟꯊꯈꯩ ꯅꯣꯛꯂꯛꯏ ꯊꯕꯥꯒꯤ ꯐꯥꯒꯤꯗꯨꯗ꯫ ꯂꯥꯡ ꯂꯥꯡꯗꯅ ꯋꯥꯔꯤ ꯅꯨꯡꯉꯥꯏꯍꯜꯂꯒ ꯑꯍꯤꯡꯗꯨ ꯍꯧꯈꯤ꯫ ꯉꯥꯏꯍꯥꯛꯁꯨ ꯄꯣꯊꯥꯅꯩ, ꯇꯨꯝꯕꯃꯛ ꯅꯠꯇ꯭ꯔꯁꯨ ꯉꯥꯏꯍꯥꯛ ꯉꯥꯏꯍꯥꯛ ꯎꯏꯔꯝꯃꯤ꯫ ꯃꯌꯨꯝꯗ ꯍꯜꯂꯛꯄꯗꯣ ꯉꯁꯤꯁꯤ ꯃꯄꯥ ꯎꯗꯅꯕ ꯍꯥꯏꯅ ꯉꯛꯁꯝ ꯌꯥꯈꯨꯟ ꯃꯄꯥꯗꯣ ꯕꯦꯟꯑꯦꯗ ꯑꯃ ꯅꯞꯁꯤꯜꯂꯒ ꯂꯩꯔꯝꯃꯤ꯫ ꯃꯄꯥꯗꯨꯁꯨ ꯀꯩꯁꯨ ꯈꯟꯖꯤꯜꯂꯝꯗꯦ, ꯎꯔꯝꯗꯦ꯫ ꯃꯆꯥꯅ ꯍꯦꯛ ꯍꯜꯂꯛꯄꯒ ꯆꯥꯛ ꯆꯥꯃꯤꯟꯅꯩ꯫ ꯖꯣꯏꯅ, "ꯋꯥꯕ꯭ꯔꯣ?" "ꯋꯥꯕꯨꯗꯤ ꯋꯥꯗꯦꯗ꯫ ꯑꯗꯣ ꯊꯕꯛ ꯇꯧꯕꯗꯤ ꯑꯩ ꯅꯍꯥꯟ ꯇꯧꯔꯝꯕ ꯃꯐꯝꯗꯨꯅ ꯍꯦꯜꯂꯤꯗ꯫ ꯑꯩꯈꯣꯏ ꯁꯤꯗ ꯇꯧꯕꯁꯦ ꯆꯥꯎꯖꯅꯤꯡꯕ ꯃꯤ ꯃꯌꯥꯝꯁꯤꯅ ꯁꯧ ꯁꯥꯕꯅꯤꯅ ꯅꯨꯡꯉꯥꯏꯕ ꯑꯃ ꯏꯋꯥꯠ ꯋꯥꯠꯄ꯫ ꯈꯔ ꯂꯩꯔꯒ ꯑꯦꯗꯥꯞ ꯇꯧꯔꯛꯀꯗ꯭ꯔꯗꯤ ꯈꯪꯗꯦ꯫" "ꯍꯩꯅꯔꯛꯀꯅꯤꯗ, ꯇꯞꯅ ꯇꯞꯅ ꯁꯨꯝ꯫ ꯆꯥꯛ ꯆꯥꯊꯣꯛꯑꯒꯅꯦ ꯉꯥꯏꯍꯥꯛ ꯇꯨꯝꯊꯣꯛꯎꯔꯣ, ꯑꯗꯨꯒ ꯀꯣꯟ ꯐꯦꯡꯉꯨ꯫" "ꯐꯦꯡꯕꯤꯒꯦꯒ ꯍꯥꯏꯕ ꯅꯠꯇꯦꯅꯦ, ꯉꯥꯏꯍꯥꯛ ꯇꯨꯝꯊꯣꯛꯑꯒ ꯀꯣꯟ ꯐꯦꯡꯉꯨ ꯁꯤꯅꯤꯅꯦ꯫" "ꯍꯣꯏꯅꯦ, ꯍꯣꯏꯅꯦ, ꯏꯅꯥꯎꯄꯥꯒ ꯑꯣꯏꯔꯝꯃꯗꯤ ꯀꯩꯗꯧꯗꯣꯔꯤꯕ?" "ꯂꯛꯅꯕꯅꯤꯗ ꯏꯄꯥꯅꯤꯅ ꯅꯨꯡꯁꯤꯗꯅ꯫ ꯑꯩ ꯀꯣꯟ ꯐꯦꯡꯕ ꯂꯣꯏꯔꯒ ꯍꯤꯞꯆꯔꯒꯦ꯫" ꯍꯥꯏꯗꯨꯅ ꯆꯥꯛ ꯇꯣꯛꯅꯕꯒ ꯀꯣꯟ ꯂꯨꯈꯥꯛ ꯂꯣꯏꯁꯤꯜꯂꯝꯂꯒ ꯉꯥꯏꯍꯥꯛꯁꯨ ꯆꯠꯄꯤ ꯁꯥꯟꯅꯩ꯫ ꯍꯦꯛ ꯇꯨꯝꯁꯤꯟꯕ ꯅꯨꯡꯉꯥꯏꯇꯕꯒꯤ ꯑꯗꯨꯒ ꯅꯨꯡꯊꯤꯜꯗꯨ ꯇꯨꯝꯈ꯭ꯔꯦ꯫ ꯐꯣꯟ ꯃꯅꯝ ꯃꯅꯝ ꯇꯧꯁꯤꯜꯂꯛꯏ꯫ ꯄꯨꯡ 3 ꯇꯥꯔꯛꯄ ꯑꯗꯨꯋꯥꯏꯗ ꯁꯥꯏꯂꯦꯟꯁꯁꯨ ꯊꯝꯍꯧꯗꯕꯅꯤꯅ ꯇꯨꯝꯕꯒ ꯂꯣꯏꯅ ꯀꯥꯏꯔꯦ, ꯇꯨꯝꯕ ꯌꯥꯗ꯭ꯔꯦ꯫ ꯍꯧꯒꯠꯂꯛꯂꯒ ꯐꯣꯟꯗꯨ ꯄꯥꯏꯈꯠꯂꯤ꯫ "ꯍꯜꯂꯣ, ꯗꯣꯛꯇꯔ, ꯀꯩ ꯂꯩꯔꯒꯦ?" ꯅꯤꯡꯈꯣꯝꯕꯅ, "ꯗꯣꯛꯇꯔ, ꯑꯩ ꯏꯃꯥ ꯍꯣꯁꯄꯤꯇꯥꯂꯥꯏꯁ ꯇꯧꯔꯦ, ꯉꯁꯤ ꯅꯥꯏꯠ ꯑꯝꯇ ꯂꯧꯕꯤꯔꯝꯃꯨ꯫" "ꯍꯣꯏ, ꯍꯣꯏ, ꯗꯣꯛꯇꯔ, ꯑꯩ ꯌꯦꯡꯂꯒꯦ꯫ ꯉꯥꯏꯍꯥꯛ ꯂꯩꯔ ꯆꯠꯂꯒꯦ꯫" ꯊꯝꯅꯈ꯭ꯔꯦ꯫ ꯅꯥꯏꯠ ꯊꯪꯅ ꯊꯪꯅꯅ ꯂꯧ ꯍꯥꯏꯔꯛꯄꯗ ꯈꯤꯇꯪꯗꯤ ꯁꯥꯎꯏ꯫ "ꯑꯩ ꯅꯠꯇ꯭ꯔꯗꯤ ꯗꯣꯛꯇꯔ ꯑꯝꯇ ꯂꯩꯖꯗ꯭ꯔꯕ ꯖꯥꯠꯂꯥ? ꯇꯧꯒꯦ ꯌꯥꯎꯅ ꯇꯧꯕ ꯑꯃꯁꯨ ꯌꯥꯎꯔꯤ꯫ ꯉꯔꯥꯡ ꯋꯥ ꯈꯔ ꯍꯥꯏꯅꯔꯨꯕꯒꯤꯅꯤ ꯃꯥꯏꯁꯦ꯫ ꯃꯥꯅ ꯉꯝꯃꯦ ꯀꯥꯏꯅ ꯇꯧꯔꯤ ꯑꯣꯏꯔꯝꯅꯤꯕ, ꯅꯨꯄꯤ ꯀꯣꯛ ꯍꯦꯛ ꯆꯦꯜꯂꯅ꯫" ꯍꯥꯏꯔꯒ ꯑꯃꯨꯛ ꯍꯤꯞꯄꯤ, ꯇꯨꯝꯊꯕ ꯌꯥꯗ꯭ꯔꯦ꯫ ꯑꯗꯨꯅ ꯍꯧꯒꯠꯂꯛꯂꯒ ꯏꯔꯨ ꯃꯥꯏꯊꯖꯔꯒ ꯍꯣꯁꯄꯤꯇꯥꯜ ꯆꯠꯅꯕ ꯇꯧꯔꯛꯄꯗ ꯃꯄꯥꯅ ꯎꯈ꯭ꯔꯦ꯫ ꯉꯛꯅ, "ꯑꯦ, ꯀꯩꯅꯣ, ꯑꯣꯞ ꯅꯠꯇ꯭ꯔꯣ?" "ꯄꯥꯕꯨꯡꯅ ꯌꯨꯝꯗ ꯑꯣꯠꯄ, ꯍꯣꯁꯄꯤꯇꯥꯜꯗꯁꯨ ꯑꯩ ꯑꯣꯠꯄ, ꯆꯞ ꯃꯥꯟꯅꯩ ꯄꯥꯕꯨꯡꯁꯨ ꯍꯣꯁꯄꯤꯇꯥꯜꯁꯨ꯫" ꯖꯣꯏ ꯆꯪꯁꯤꯜꯂꯛꯂꯒ, "ꯍꯦꯔꯥ, ꯅꯪꯒꯤ ꯍꯣꯁꯄꯤꯇꯥꯜꯅ ꯅꯪ ꯑꯣꯠꯄꯅꯤ꯫ ꯑꯩꯗꯤ ꯅꯪꯅ ꯗꯣꯛꯇꯔ ꯑꯣꯏꯗ꯭ꯔꯤ ꯐꯥꯎꯒꯤ ꯗꯥꯏꯔꯦꯛꯇꯔ ꯑꯣꯏꯕꯅꯤ꯫ ꯍꯧꯖꯤꯛꯇꯤ ꯏꯟꯆꯥꯔꯖꯁꯦ ꯅꯪꯅ ꯑꯃꯨꯛ ꯇꯥꯔꯕꯅꯤꯅꯦ꯫ ꯍꯣꯁꯄꯤꯇꯥꯜꯗꯒꯅꯦ ꯏꯄꯥꯅꯤ ꯀꯥꯏꯅ ꯂꯥꯛꯀꯅꯨꯀꯣ꯫ ꯑꯩꯁꯨ ꯏꯆꯥꯅꯤ ꯍꯥꯏꯅꯤꯡꯗꯦꯅꯦ, ꯅꯁꯛꯇꯨꯗ ꯅꯃꯥ ꯆꯦꯟꯊꯍꯟꯕꯅꯤ꯫ ꯑꯁꯨꯛ ꯊꯤꯅ ꯄꯣꯛꯑꯝꯕ꯭ꯔꯥ ꯍꯥꯏꯗꯅ ꯏꯇꯣꯝꯇ ꯈꯣꯏꯗꯧ ꯁꯤꯛꯏꯕꯅꯤ꯫ ꯂꯥꯛꯑꯣꯏ, ꯂꯥꯛꯑꯣꯏ, ꯁꯨꯛꯂꯥꯛ ꯍꯦꯛ ꯂꯥꯛꯑꯣꯏ꯫" ꯃꯄꯥ ꯃꯆꯥ ꯑꯋꯥꯏꯈꯨꯝ ꯇꯧꯅꯔꯝꯂꯒ ꯍꯣꯁꯄꯤꯇꯥꯜ ꯂꯣꯝꯗ ꯂꯥꯛꯂꯦ, ꯌꯧꯔꯛꯂꯦ꯫ ꯑꯦꯔꯣꯟꯁꯨ ꯃꯥꯒꯤ ꯗ꯭ꯌꯨꯇꯤ ꯂꯣꯏꯕꯒꯤ ꯊꯣꯔꯛꯄꯒ ꯃꯄꯥ ꯆꯥꯅꯩ꯫ ꯑꯅꯤꯗꯨ ꯍꯦꯟꯁꯦꯛ ꯇꯧꯅꯔꯝꯂꯒ ꯑꯃꯁꯨ ꯍꯟꯈ꯭ꯔꯦ, ꯐꯤꯔꯦꯞꯄꯅ ꯆꯪꯉꯛꯏ꯫ ꯑꯗꯩ ꯃꯥꯒꯤ ꯀꯦꯕꯤꯟꯗ ꯆꯪꯉꯛꯑꯒ ꯇꯨꯝꯁꯤꯠ ꯐꯥꯗꯕꯩ ꯉꯥꯛ ꯎꯏꯔꯝꯃꯤ, ꯈꯗꯥꯡ ꯁꯧꯔꯒ꯫ ꯎꯏꯕ ꯐꯥꯎꯕ ꯎꯏꯗ꯭ꯔꯤ, ꯀꯟꯅ ꯀꯧꯔꯛꯄꯗꯨꯗ ꯃꯃꯤꯠ ꯈꯪꯁꯤꯡ ꯁꯤꯡꯉꯤ꯫ ꯍꯧꯒꯠꯂꯛꯂꯒ ꯊꯣꯔꯛꯏ꯫ ꯔꯨꯝ ꯅꯝꯕꯔ 112ꯗ ꯆꯪꯉꯛꯏ꯫ ꯄꯦꯁꯦꯟꯗꯨ ꯐꯦꯕꯔ ꯈꯔ ꯇꯧꯗꯨꯅ ꯂꯩꯔꯝꯃꯤ꯫ ꯑꯗꯨ ꯑꯃꯨꯛ ꯍꯤꯗꯥꯛ ꯂꯥꯡꯊꯛ ꯇꯧꯔꯒ ꯍꯟꯅꯕ ꯍꯣꯠꯅꯔꯝꯃꯤ꯫ ꯉꯥꯛꯇꯤ ꯅꯔꯁꯇꯨꯁꯨ ꯄꯥꯈꯠꯄꯅꯤ꯫ ꯍꯧꯖꯤꯛꯇ ꯗꯣꯛꯇꯔꯅ ꯆꯪꯉꯛꯑꯒ ꯍꯣꯠꯅꯈꯤꯕꯗꯩ ꯈꯔ ꯅꯦꯟꯊꯔꯛꯂꯦ꯫ ꯄꯦꯁꯦꯟꯗꯨꯁꯨ ꯋꯥꯈꯜ ꯈꯤꯇꯪ ꯂꯥꯛꯄꯒꯨꯝ ꯋꯥꯔꯨꯕꯒꯤ ꯃꯃꯤꯠꯇ ꯋꯥꯎꯔꯤ ꯋꯥꯎꯔꯤ ꯄꯥꯡꯅꯤꯡꯗꯅ ꯂꯩꯔꯝꯃꯤ꯫ ꯐꯤꯔꯦꯞꯄꯅ, "ꯉꯁꯥꯏ ꯑꯌꯨꯛ ꯐꯥꯎꯕ ꯃꯁꯥ ꯌꯥꯝ ꯈꯦꯡꯍꯧꯗꯥꯏꯅꯦ?" ꯁꯨꯔꯨꯅ, "ꯍꯧꯖꯤꯛ ꯋꯥꯏ ꯑꯩꯅ ꯆꯦꯛ ꯆꯪꯉꯛꯄꯗ ꯁꯨꯃꯥꯏꯅ ꯇꯧꯔꯝꯃꯤ꯫" "ꯍꯥꯟꯅꯩ ꯔꯨꯝꯁꯤ ꯆꯥꯟꯅꯗꯕ ꯃꯥꯜꯂꯤꯅꯦ꯫ ꯑꯅꯧꯕꯗ ꯑꯗꯨꯝ ꯊꯝꯕ ꯀꯩ ꯀꯥꯏꯒꯦ?" ꯁꯥꯔ ꯅꯤꯡꯈꯣꯝꯕꯅ ꯁꯤꯐ ꯇꯧꯔꯝꯃꯤ, ꯑꯅꯧꯕ ꯄꯦꯁꯦꯟ ꯑꯃ ꯂꯥꯛꯄꯒꯤ꯫ "ꯑꯣꯀꯦ, ꯑꯣꯀꯦ, ꯌꯥꯔꯦ, ꯌꯥꯔꯦ꯫ ꯀꯩꯁꯨ ꯇꯧꯔꯔꯣꯏ ꯍꯧꯖꯤꯛꯇꯤ꯫" ꯁꯨꯔꯨ ꯁꯣꯔ ꯃꯄꯤ ꯍꯣꯟꯗꯣꯛꯂꯒ ꯊꯣꯛꯈ꯭ꯔꯦ꯫ ꯐꯤꯔꯦꯞꯄꯁꯨ ꯇꯥꯝꯅꯥꯒꯤ ꯔꯨꯝꯒꯤ ꯑꯀꯣꯏꯕꯗꯣ ꯌꯦꯡꯂꯝꯃꯤ꯫ ꯃꯥꯅ ꯈꯔ ꯉꯥꯡꯈꯤꯕꯒ ꯏꯉꯥꯟ ꯉꯥꯟꯅ, ꯏꯅꯥꯟ ꯅꯥꯟꯅꯁꯨ ꯁꯦꯡꯗꯣꯛꯂꯝꯃꯤ꯫ ꯏꯃꯝ ꯃꯝꯕ ꯏꯃꯣꯠ ꯃꯣꯠꯄꯗꯣ ꯇꯧꯔꯝꯗ꯭ꯔꯦ꯫ ꯋꯥꯕꯒꯤ ꯉꯥꯏꯍꯥꯛ ꯄꯣꯊꯥꯔꯨꯅꯕ ꯊꯣꯛꯀꯦ ꯇꯧꯕꯒ ꯐꯤꯖꯤꯗ ꯇꯥꯛ ꯌꯥꯜꯂꯛꯏ꯫ ꯂꯩꯁꯤꯜꯂꯛꯂꯒ ꯏꯪꯅ ꯍꯥꯏꯔꯛꯏ, "ꯑꯃꯨꯛ ꯂꯥꯛꯇꯣꯏꯅꯤ ꯃꯖꯥ ꯏꯕꯦꯝꯃ꯫ ꯕ꯭ꯂꯦꯗꯇꯣ ꯄꯤꯔꯝꯃꯣ, ꯉꯔꯥꯡꯒꯤ꯫" ꯆꯤꯝꯕꯥꯜ ꯏꯀꯪ ꯀꯪꯅ ꯀꯨꯆꯨ ꯈꯤꯇꯪ ꯑꯣꯜꯂꯕꯁꯨ ꯈꯣꯟꯖꯦꯜꯗꯤ ꯑꯅꯥꯕ ꯃꯥꯟꯗꯦ꯫ "ꯀꯩꯒꯤ?" "ꯅꯪ ꯂꯦꯟꯒꯦ꯫" "ꯀꯩꯒꯤ?" ꯗꯣꯛꯇꯔꯗꯤ ꯀꯤꯔꯣꯏ, ꯀꯤꯗꯦ ꯍꯥꯏꯕ ꯌꯥꯕ ꯅꯠꯇꯦ, ꯀꯤꯔꯝꯃꯤ ꯋꯥꯍꯩꯗꯣ꯫ ꯂꯦꯟꯒꯦ ꯍꯥꯏꯕꯒ ꯁꯠ ꯍꯦꯛꯇ ꯂꯦꯟꯗ ꯂꯦꯟꯂꯛꯇꯧꯕ ꯃꯤꯍꯨꯜ ꯑꯃ ꯎꯔꯤ꯫ ꯃꯔꯝꯁꯤꯅ ꯑꯃꯨꯛꯁꯨ ꯇꯞꯅ ꯊꯦꯝꯅꯕ ꯍꯣꯠꯅꯔꯛꯏ꯫ "ꯀꯩꯒꯤꯅꯣ? ꯕ꯭ꯂꯦꯗꯅ ꯂꯦꯜꯂꯗꯤ ꯏ ꯊꯣꯛꯑꯣꯏꯗ꯭ꯔꯣ?" "ꯏ ꯊꯣꯛꯅꯕ ꯅꯠꯇꯦ, ꯁꯤꯅꯕꯅꯦ, ꯁꯤꯅꯕ꯫" "ꯃꯤ ꯍꯥꯠꯂꯗꯤ ꯖꯦꯜꯗ ꯆꯪꯉꯤꯗꯨꯗꯤ, ꯖꯦꯜꯗ ꯂꯩꯕ ꯄꯥꯝꯕ꯭ꯔꯣ?" "ꯖꯦꯜꯒ ꯁꯤꯒꯤ ꯃꯐꯝꯁꯤꯒ ꯃꯥꯟꯅꯗ꯭ꯔꯣ?" "ꯖꯦꯜ ꯍꯥꯏꯕꯁꯤꯗꯤ ꯄꯥꯞ ꯆꯦꯟꯕ ꯃꯤꯒꯤ ꯂꯩꯐꯝꯅꯤ꯫ ꯃꯐꯝꯁꯤꯅ ꯏꯆꯝ ꯆꯝꯕ ꯅꯪꯒꯨꯝꯕ ꯀꯌꯥꯒꯤ ꯂꯩꯐꯝꯅꯤ꯫" "ꯑꯗꯨꯗꯤ ꯑꯅꯤꯁꯦ ꯈꯦꯠꯅꯗ꯭ꯔꯥ, ꯃꯖꯥ ꯏꯕꯦꯝꯃ?" "ꯁꯤꯁꯨ ꯆꯞ ꯃꯥꯟꯅꯩ꯫ ꯅꯥꯁꯨ ꯅꯥꯗꯕ ꯑꯩꯕꯨ ꯁꯨꯝ ꯐꯥꯖꯤꯜꯂ ꯊꯝꯃꯤ꯫ ꯑꯩ ꯁꯤꯗ ꯂꯩꯕ ꯅꯨꯡꯉꯥꯏꯇꯦ꯫ ꯑꯗꯨꯅ ꯖꯦꯜꯗ ꯑꯃꯨꯛ ꯂꯩꯔꯨꯔꯒꯦ꯫ ꯂꯝꯖꯦꯜ ꯃꯌꯥꯝ ꯁꯥꯡꯅ ꯆꯦꯜꯂꯣ ꯍꯥꯏꯔꯁꯨ ꯑꯩ ꯉꯝꯅꯤꯕ꯫ ꯆꯦꯜꯂꯨꯔꯥ?" ꯐꯤꯔꯦꯞꯄꯁꯨ ꯃꯥꯒꯤ ꯃꯣꯕꯥꯏꯜꯗꯨ ꯂꯧꯊꯣꯛꯂꯒ ꯀꯦꯃꯦꯔꯥꯗ ꯆꯪꯉꯤ꯫ ꯐ꯭ꯔꯟꯠ ꯀꯦꯃꯦꯔꯥꯗ ꯇꯥꯝꯅꯥꯒꯤ ꯃꯁꯛꯇꯨ ꯌꯦꯡꯍꯜꯂꯤ꯫ "ꯇꯨ, ꯎꯕ꯭ꯔꯥ? ꯁꯔꯨ ꯉꯥꯛꯇ ꯉꯥꯏꯔꯦ꯫ ꯃꯇꯣꯡ ꯑꯝꯇ ꯌꯥꯎꯗ꯭ꯔꯦ꯫ ꯂꯝꯖꯦꯜ ꯆꯦꯟꯕ ꯉꯝꯕ ꯉꯝꯗꯕ ꯍꯥꯏꯗꯨꯗꯤ ꯊꯧꯅꯥꯒꯤ ꯃꯈꯥ ꯄꯣꯜꯂꯦ꯫ ꯅꯪꯒꯤ ꯊꯧꯅꯥꯗꯨꯅ ꯅꯪꯅ ꯂꯝꯖꯦꯜ ꯆꯦꯟꯕ ꯉꯝꯕꯅꯤ꯫ ꯅꯁꯥꯗꯨꯗꯤ ꯌꯥꯝ ꯁꯣꯜꯂꯤ꯫" "ꯑꯗꯨꯒ ꯀꯩꯒꯤꯅꯣ ꯑꯩ ꯀꯟꯅꯕꯅꯦ ꯍꯥꯏꯔꯒ ꯆꯥꯛ ꯂꯥꯝꯍꯜꯂꯒ ꯊꯝꯃꯤꯁꯦ? ꯅꯪꯅ ꯉꯔꯥꯡ ꯁꯣꯜꯂꯝꯕ ꯃꯟꯇ꯭ꯔꯗꯨꯁꯨ ꯀꯩꯝ ꯀꯥꯟꯅꯗꯦꯗ, ꯑꯃꯨꯔꯦꯡ꯫ ꯅꯪ ꯅꯆꯤꯟ ꯑꯃ ꯏꯊꯤ ꯍꯦꯛ ꯊꯤꯔꯗꯅ꯫" "ꯅꯪꯗꯤ ꯀꯩꯒꯤ ꯂꯝ ꯍꯦꯜꯂꯤꯅꯣ? ꯅꯪꯅ ꯂꯣꯟꯅ ꯆꯦꯟꯈ꯭ꯔꯗꯤ ꯃꯌꯥꯝ ꯆꯪꯗꯅ ꯍꯣꯁꯄꯤꯇꯥꯜꯁꯦ ꯊꯨꯒꯥꯏꯒꯦ ꯍꯥꯏꯔꯛꯀꯅꯤ꯫ ꯊꯨꯒꯥꯏꯈ꯭ꯔꯗꯤ ꯑꯩꯈꯣꯏ ꯃꯌꯥꯝꯁꯦ ꯀꯥꯏꯗ ꯂꯩꯔꯨꯅꯤ? ꯁꯦ, ꯈꯨꯠꯁꯦ ꯐꯨꯔꯤꯠꯇ ꯌꯥꯜꯂꯤꯁꯦ ꯊꯥꯗꯣꯛꯑꯣ꯫ ꯑꯩ ꯁꯨꯝ ꯂꯩꯒꯦꯕ꯫" "ꯇꯜꯂꯦ, ꯇꯧꯁꯤꯟꯅꯔꯒ ꯅꯪ ꯆꯠꯈꯤꯗꯣꯏꯗꯣ ꯈꯪꯉꯦ꯫ ꯅꯣꯏ ꯃꯤ ꯃꯆꯥꯁꯤꯡꯁꯦ ꯇꯧꯁꯤꯟꯅꯕ ꯌꯥꯝ ꯍꯩ꯫" "ꯑꯩꯕꯨ ꯃꯤ ꯃꯆꯥ ꯆꯤꯡꯕ꯭ꯔꯅꯦ? ꯋꯥꯡꯉꯤꯁꯤꯗꯤ꯫" "ꯑꯇꯣꯟꯕ ꯀꯥꯡꯕꯨ ꯍꯥꯏꯕꯅꯦ, ꯃꯤ ꯃꯆꯥ ꯍꯥꯏꯕꯗꯤ꯫" "ꯅꯪꯅ ꯀꯔꯝꯕ ꯀꯥꯡꯕꯨꯅꯣ?" "ꯅꯤꯡꯊꯧꯒꯤ ꯆꯥꯗꯥ ꯅꯧꯗ, ꯅꯤꯡꯊꯧꯒꯤ ꯁꯥꯒꯩꯒꯤ ꯏꯅꯤ꯫ ꯑꯩꯗꯤ ꯃꯖꯥ ꯏꯕꯦꯝꯃꯅꯤ꯫ ꯑꯩꯉꯣꯟꯗ ꯇꯣꯏꯅ ꯅꯪ ꯃꯥ ꯁꯤꯖꯤꯟꯅꯔꯛꯀꯅꯨ꯫ ꯑꯩꯅ ꯁꯥꯎꯔꯛꯄꯗꯅꯦ ꯅꯈꯣꯔꯤ ꯃꯦꯠꯀꯅꯤ꯫" "ꯃꯤꯒꯤ ꯃꯤ ꯆꯞ ꯃꯥꯟꯅꯩꯗ꯫ ꯃꯤ ꯃꯔꯛꯇ ꯑꯆꯧꯕ ꯃꯆꯥ ꯈꯥꯏꯕ ꯍꯧꯅꯗꯦ꯫ ꯅꯪꯁꯨ ꯑꯩꯁꯨ ꯆꯞ ꯃꯥꯟꯅꯩ, ꯂꯣꯏꯅ ꯃꯥꯟꯅꯩ꯫" ꯇꯥꯝꯅꯥꯅ ꯁꯪꯒꯠꯂꯛꯏ꯫ "ꯃꯥꯟꯅꯗꯦ꯫ ꯅꯪ ꯀꯩ ꯈꯪꯗꯅ ꯉꯥꯡꯉꯤꯅꯣ? ꯀꯤꯕꯤꯗꯧ ꯃꯥꯟꯕ꯭ꯔꯣ ꯑꯩꯅ? ꯈꯨꯠ ꯑꯅꯤ ꯆꯪꯗꯅ ꯈꯧꯔꯤ ꯆꯔꯝꯗꯨꯗ ꯃꯦꯠꯂꯗꯤ ꯁꯣꯔ ꯇꯠꯈꯤꯅꯤ ꯉꯁꯤ꯫" ꯈꯔ ꯈꯧꯇꯛ ꯆꯥꯏ, ꯑꯉꯥꯎꯕ ꯃꯆꯤꯡ ꯂꯥꯛꯂꯕꯗꯤ ꯃꯦꯠꯁꯨ ꯃꯦꯠꯂꯛꯇꯧꯔꯤꯕꯅꯤ꯫ ꯀꯤꯗꯕꯁꯨ ꯌꯥꯗꯦ꯫ ꯀꯤꯔꯦ ꯍꯥꯏꯕꯁꯨ ꯈꯪꯍꯜꯂꯨꯕ ꯌꯥꯕ ꯅꯠꯇꯦ, ꯍꯦꯟꯖꯤꯜꯂꯛꯀꯗꯧꯔꯤꯕꯅꯤ꯫ ꯑꯁꯣꯟꯕ ꯃꯤꯗ ꯚꯨꯠꯅ ꯇꯝꯅꯕꯒꯨꯝꯅ ꯇꯥꯝꯅꯥꯅ ꯇꯝꯅꯕ ꯍꯧꯔꯛꯇꯧꯔꯤꯕꯅꯤ꯫ ꯈꯤꯇꯪ ꯅꯣꯛꯂꯛꯏ ꯅꯨꯄꯥꯁꯦ꯫ "ꯈꯧꯔꯤ ꯃꯦꯠꯂꯒꯅꯦ ꯃꯤ ꯍꯥꯠꯄꯗꯤ ꯖꯦꯜꯗ ꯆꯪꯕꯅꯤ꯫ ꯃꯤ ꯍꯥꯠꯂꯗꯤ ꯖꯦꯜꯗ ꯆꯪꯉꯦꯅ ꯑꯩꯅ ꯍꯥꯏꯔꯤꯗꯣ ꯈꯪꯗ꯭ꯔꯣ ꯅꯪꯕꯣ? ꯖꯦꯜ ꯍꯥꯏꯗꯤ ꯌꯣꯠꯅ ꯃꯆꯩ ꯃꯆꯩ ꯌꯨꯡꯉꯒ ꯈꯥꯖꯤꯟꯕ ꯀꯥꯗꯣ ꯅꯠꯇ꯭ꯔꯣ? ꯈꯪꯖꯕꯗꯣ꯫ ꯑꯩꯅ ꯈꯪꯗꯕ ꯁꯥꯖꯤꯟꯅꯕ꯫" ꯁꯤ ꯍꯥꯏꯔꯒ ꯅꯣꯛꯊꯣꯔꯛꯏ꯫ ꯐꯤꯔꯦꯞꯄꯅ, "ꯐꯤꯖꯤꯁꯦ ꯊꯥꯗꯣꯛꯑꯣꯕ꯫ ꯅꯪꯅ ꯁꯨꯝ ꯑꯩꯁꯦ ꯂꯦꯞꯍꯜꯂꯒ ꯊꯝꯃꯗꯤ ꯑꯩ ꯋꯥꯔꯦ꯫" "ꯗꯣꯛꯇꯔꯅꯕꯨ ꯋꯥꯅꯕ꯭ꯔꯣ?" "ꯑꯅꯥꯕ ꯃꯌꯥꯝ ꯌꯦꯡꯕꯒꯤ ꯋꯥꯔꯤꯅꯤ꯫" ꯑꯅꯥꯕ ꯅꯨꯄꯤꯁꯤ ꯁꯠ ꯍꯧꯒꯠꯂꯛꯂꯒ ꯕꯦꯗꯇꯒꯤ ꯀꯨꯝꯊꯔꯛꯏ꯫ ꯅꯨꯄꯥ ꯑꯁꯤꯒꯤ ꯃꯈꯨꯠꯇꯨꯗ ꯁꯠ ꯑꯃꯨꯛ ꯁꯝꯈ꯭ꯔꯦ, ꯊꯥꯗꯣꯛꯇꯦ꯫ ꯆꯤꯌꯔ ꯑꯃ ꯈꯤꯇꯪ ꯂꯥꯞꯅ ꯂꯩꯔꯤꯕꯗꯣ ꯄ꯭ꯔꯞ ꯄ꯭ꯔꯞ ꯃꯈꯨꯠ ꯅꯥꯝꯃꯅ ꯁ꯭ꯔꯣ ꯁ꯭ꯔꯣ ꯆꯤꯡꯁꯤꯜꯂꯤ꯫ ꯃꯥꯒꯤ ꯕꯦꯗ ꯃꯅꯥꯛꯇꯨꯗ ꯇꯧꯔꯤꯕꯗꯣ ꯆꯄꯜꯒ ꯇꯣꯡꯕ ꯅꯠꯇꯦ, ꯑꯗꯩꯗꯤ ꯐꯃꯨꯡꯗ ꯀꯥꯈꯠꯂꯒ ꯍꯤꯞꯄꯤ꯫ "ꯐꯝꯃꯣ, ꯑꯩ ꯅꯪꯒ ꯋꯥꯔꯤ ꯌꯥꯝ ꯁꯥꯟꯅꯅꯤꯡꯉꯤ꯫" ꯆꯥꯛ ꯄꯨꯁꯤꯜꯂꯒ ꯆꯪꯉꯛꯄ ꯅꯔꯁꯇꯨꯗꯤ ꯇꯥꯝꯅꯥꯅ ꯋꯥꯒ ꯆꯕꯦꯡ ꯆꯕꯦꯡ ꯉꯥꯡꯉꯝꯕꯗꯨꯗ ꯉꯛꯄꯅ ꯂꯣꯏꯈ꯭ꯔꯕꯅꯤ꯫ ꯇꯤꯉꯛ ꯃꯥꯉꯛꯅꯅ ꯌꯦꯡꯂꯒ ꯂꯦꯞꯄꯤꯗꯨꯗ ꯑꯣꯟꯁꯤꯜꯂꯤ, ꯃꯃꯤꯠꯀ ꯁꯦꯞꯄ ꯌꯦꯡꯂꯒ, "ꯂꯥꯛꯑꯦ ꯆꯨꯝ ꯃꯥꯟꯕꯤꯁꯦ꯫" ꯍꯥꯏꯗꯨꯗ ꯐꯤꯔꯦꯞꯄꯁꯨ ꯑꯣꯟꯊꯣꯛꯅ ꯌꯦꯡꯂꯨꯕꯅꯤ꯫ ꯁꯨꯔꯨ ꯂꯦꯞꯄ ꯂꯩꯔꯝꯃꯤ꯫ ꯃꯗꯨꯗ ꯀꯧꯁꯤꯜꯂꯒ, "ꯆꯪꯉꯣ, ꯃꯖꯥꯏꯕꯦꯝꯃꯒꯤ ꯆꯥꯛ ꯅꯠꯇ꯭ꯔꯣ? ꯊꯝꯃꯝꯃꯣ, ꯑꯩ ꯄꯤꯖꯔꯒꯦ꯫" ꯁꯨꯔꯨꯅ, "ꯁꯥꯔ, ꯌꯥꯅꯤ, ꯑꯩ ꯑꯗꯨꯝ ꯄꯤꯖꯔꯒꯦ꯫" ꯇꯥꯝꯅꯥ ꯈꯣꯟꯖꯦꯜꯗꯨ ꯏꯌꯥꯛ ꯌꯥꯛꯅ, "ꯅꯪ ꯂꯩꯔꯒ ꯆꯥꯕ ꯇꯜꯂꯤꯅꯦ, ꯍꯤꯡꯆꯥꯕꯤꯅꯤꯅ ꯑꯃꯨꯛ ꯆꯤꯡꯊꯦꯛꯀꯅꯤ꯫" ꯁꯨꯔꯨꯁꯨ ꯏꯟꯁꯤꯜꯂꯛꯄ ꯆꯥꯛ ꯍꯥꯞꯄ ꯔꯣꯂꯤꯡ ꯇꯦꯕꯜꯗꯣ ꯀꯥꯗꯨꯗ ꯊꯝꯂꯝꯂꯒ ꯊꯣꯛꯈ꯭ꯔꯦ꯫ ꯐꯤꯔꯦꯞꯄꯅ ꯁ꯭ꯄꯨꯟ ꯇꯧꯔꯒ ꯆꯥꯛ ꯑꯦꯟꯁꯥꯡꯗꯣ ꯇꯣꯠꯄꯤꯔꯛꯂꯒ ꯏꯟꯕ ꯍꯧꯔꯛꯂꯤ꯫ ꯑꯁꯨꯝꯅ ꯑꯃꯨꯛꯇ ꯇꯧꯗ꯭ꯔꯤꯕ ꯊꯕꯛꯅꯤ ꯃꯍꯥꯛꯁꯨ ꯁꯨꯃꯥꯏꯅ ꯄꯦꯁꯦꯟ ꯑꯃꯗ꯫ ꯑꯗꯨꯕꯨ ꯇꯥꯝꯅꯥꯒꯤ ꯑꯅꯥꯕ ꯃꯑꯣꯡ ꯂꯥꯏꯑꯣꯡ ꯈꯪꯅꯤꯡꯕꯒꯤ, ꯋꯥꯈꯜꯂꯣꯟ ꯈꯪꯅꯤꯡꯕꯒꯤ ꯇꯧꯕꯅꯤ꯫ ꯃꯌꯥ ꯀꯥꯊꯣꯔꯛꯇꯦ ꯅꯨꯄꯤꯗꯣ꯫ ꯅꯨꯄꯥ ꯑꯁꯤꯒꯤ ꯃꯤꯠꯇꯨꯗ ꯃꯨꯟꯅ ꯌꯦꯡꯂꯒ ꯂꯩꯔꯝꯃꯤ꯫ ꯃꯉꯛꯅ ꯆꯥꯔꯣ ꯍꯥꯏꯅ ꯏꯪꯒꯤꯠ ꯇꯧꯏ ꯅꯨꯄꯥꯁꯤꯅ꯫ ꯇꯞꯂꯤ ꯇꯞꯂꯤ ꯀꯥꯊꯣꯔꯛꯄꯒ ꯁꯠ ꯏꯟꯁꯤꯜꯂꯤ ꯆꯥꯛꯇꯣ꯫ ꯂꯥꯝꯕꯅꯤꯅ ꯁꯣꯔꯒ ꯍꯣꯟꯗꯦ꯫ ꯆꯞ ꯆꯞ ꯌꯥꯝ ꯊꯨꯅ ꯉꯥꯏꯉꯝꯗ ꯃꯃꯤꯠ ꯃꯅꯥꯒ ꯌꯥꯎꯔꯒ ꯆꯥꯛ ꯁꯥꯏꯕꯗꯣ ꯈꯤꯇꯪꯁꯨ ꯅꯨꯡꯁꯤꯕ ꯐꯥꯎꯏ ꯐꯤꯔꯦꯞꯄꯅ꯫ ꯁꯤꯠ ꯅꯥꯟꯅ ꯆꯥꯊꯣꯛꯈ꯭ꯔꯦ꯫ ꯏꯁꯤꯡꯗꯣ ꯑꯃꯨꯛ ꯒ꯭ꯔ ꯒ꯭ꯔ ꯊꯛꯆꯤꯜꯂꯒ ꯊꯒꯦꯔꯛꯏ꯫ ꯏꯀꯥꯏꯕꯒꯤ ꯑꯃꯨꯛꯁꯨ꯫ ꯐꯤꯔꯦꯞꯄ ꯅꯣꯛꯅꯤꯡꯕ ꯈꯥꯡꯉꯤ꯫ ꯑꯗꯩ ꯑꯃꯨꯛ ꯇꯦꯕꯜꯗꯣ ꯃꯈꯨꯠ ꯅꯥꯝꯃꯅ ꯏꯟꯊꯣꯛꯈ꯭ꯔꯦ꯫ ꯃꯈꯨꯠ ꯅꯥꯝꯃꯅ ꯐꯤꯔꯦꯞꯄꯒꯤ ꯃꯈꯨꯠꯇ ꯆꯦꯠꯅ ꯄꯥꯏꯕꯗꯨꯁꯨ ꯆꯥꯛ ꯇꯣꯛꯂꯐꯥꯎ ꯊꯥꯗꯣꯛꯄ ꯅꯠꯇ꯭ꯔꯤ꯫ "ꯃꯖꯥꯏꯕꯦꯝꯃ, ꯑꯩ ꯄꯦꯁꯦꯟ ꯃꯌꯥꯝ ꯆꯦꯛ ꯇꯧꯗꯣꯏꯅꯦ, ꯔꯥꯎꯟ ꯆꯠꯇꯣꯏꯅꯤ꯫ ꯅꯪꯒꯤ ꯅꯥꯛꯇ ꯑꯗꯨꯝ ꯂꯩꯕ ꯌꯥꯔꯣꯏꯌꯦ꯫ ꯈꯨꯠꯁꯦ ꯊꯥꯗꯣꯛ, ꯑꯗꯨꯒ ꯑꯃꯨꯛ ꯆꯪꯉꯛꯀꯦ꯫" ꯌꯦꯡꯉꯛꯏ ꯊꯥꯖꯗꯕꯒꯤ, ꯆꯠꯍꯟꯅꯤꯡꯗꯕꯒꯤ꯫ ꯋꯥꯍꯩ ꯑꯃꯠꯇꯗꯤ ꯍꯥꯏꯔꯛꯇꯦ꯫ ꯐꯤꯔꯦꯞꯄꯅ ꯃꯈꯨꯠꯇꯣ ꯈꯤꯇꯪ ꯁꯠꯂꯒ ꯑꯃꯨꯛꯀꯁꯨ ꯍꯟꯖꯤꯟꯅ ꯍꯥꯏꯔꯛꯏ, "ꯁꯦ, ꯊꯥꯗꯣꯛꯑꯣ꯫ ꯔꯥꯎꯟ ꯆꯠꯄ ꯂꯣꯏꯔꯒꯅꯦ ꯑꯃꯨꯛ ꯆꯪꯉꯛꯀꯦ꯫ ꯑꯗꯨ ꯅꯠꯇ꯭ꯔꯒꯗꯤ ꯃꯌꯥꯝꯁꯤꯡꯁꯦ ꯍꯤꯗꯥꯛ ꯆꯥꯕ꯭ꯔꯥ, ꯃꯁꯥ ꯀꯝꯗꯧꯏ ꯌꯦꯡꯉꯝꯗ꯭ꯔꯗꯤꯅꯦ, ꯂꯣꯏꯅ ꯅꯥꯕ ꯍꯦꯟꯖꯤꯜꯂꯅꯤ꯫ ꯑꯗꯩꯗꯤ ꯃꯌꯥꯝꯁꯤꯅ ꯑꯩꯉꯣꯟꯗ ꯑꯃꯨꯛ ꯆꯩꯔꯛꯇꯣꯏꯕ, ꯊꯤꯅ ꯉꯥꯡꯉꯛꯀꯅꯤ꯫" ꯍꯥꯏꯕꯗꯨꯗ ꯃꯈꯨꯠꯇꯣ ꯏꯄꯥꯝ ꯄꯥꯝꯗ ꯇꯞꯅ ꯀꯣꯝꯊꯣꯔꯛꯂꯦ꯫ ꯅꯨꯄꯥꯁꯤꯁꯨ ꯍꯧꯒꯠꯂꯛꯏ, ꯑꯗꯨꯒ ꯏꯪꯅ, "ꯐꯖꯅ ꯄꯣꯊꯥꯔꯝꯃꯨꯀꯣ, ꯑꯃꯨꯛ ꯂꯥꯛꯇꯣꯏꯅꯦ꯫" ꯍꯥꯏꯔꯝꯂꯒ ꯊꯣꯔꯛꯂꯦ꯫ ꯆꯦꯠꯅ, ꯌꯥꯝꯅ ꯆꯦꯠꯅ ꯄꯥꯏꯔꯒ ꯊꯝꯈꯤꯕ ꯃꯈꯨꯠ ꯈꯨꯗꯥꯡꯗꯣ ꯈꯤꯇꯪ ꯉꯥꯡꯂꯒ ꯃꯃꯤ ꯇꯥꯏ꯫ ꯊꯥꯡꯒꯠꯂꯒ ꯌꯦꯡꯉꯤ꯫ ꯏ ꯆꯦꯜꯂꯨꯗꯅ ꯂꯩꯔꯨꯔꯒ ꯆꯦꯜꯂꯛꯄꯒꯤꯅꯤ꯫ ꯐꯗ꯭ꯔꯪ ꯀꯜꯂꯒ ꯁꯤꯡꯂꯤ ꯅꯥꯎꯔꯤ ꯁꯤꯡꯍꯜꯂꯤ꯫ ꯃꯥꯒꯤ ꯃꯊꯧ ꯇꯧꯔꯨꯅꯕ ꯆꯠꯈ꯭ꯔꯦ꯫ ꯁꯣꯝꯗꯅ ꯂꯣꯟꯅ ꯄꯥꯎ ꯄꯤꯔꯛꯂꯝꯃꯤ꯫ ꯁ꯭ꯇꯣꯔ ꯔꯨꯝ ꯑꯃꯗ ꯂꯩꯔꯒ ꯅꯤꯡꯈꯣꯝꯕꯗ ꯀꯣꯜ ꯇꯧꯏ꯫ ꯅꯥꯀꯣꯡꯗ ꯐꯣꯟꯗꯨ ꯃꯈꯨꯠ ꯅꯥꯝꯃꯅ ꯊꯥꯡꯒꯠꯂꯒ ꯃꯈꯨꯠ ꯅꯥꯝꯃꯗꯨꯅ ꯃꯆꯤꯟꯕꯥꯜꯗꯨꯒꯤ ꯁꯥꯎꯟꯗꯣ ꯈꯔ ꯐꯥꯖꯅꯕ ꯈꯨꯝꯂꯒ, "ꯍꯜꯂꯣ ꯁꯥꯔ, ꯋꯥ ꯈꯔ ꯉꯥꯡꯉꯤ꯫ ꯁꯥꯔ ꯍꯤꯗꯥꯛ ꯊꯥꯔꯝꯗꯕ꯭ꯔꯥ? ꯑꯩꯅ ꯉꯁꯥꯏ ꯍꯤꯗꯥꯛ ꯊꯥꯅꯕ ꯇꯧꯕꯗꯣ ꯁꯥꯔ ꯑꯅꯧꯕꯗꯨꯅ ꯁꯪꯉꯒ ꯂꯩꯈꯤꯕꯒꯤ ꯃꯇꯝ ꯐꯪꯗ꯭ꯔꯦ꯫ ꯉꯁꯥꯏꯁꯨ ꯔꯨꯝ ꯃꯅꯨꯡꯗ ꯐꯦꯚꯔ ꯇꯧꯔꯒ ꯂꯩꯔꯝꯃꯤ꯫" ꯅꯤꯡꯈꯣꯝꯕꯅ, "ꯀꯃꯥꯏꯅꯅꯣ? ꯅꯪꯅ ꯐꯖꯅ ꯆꯦꯛ ꯇꯧꯔꯒ ꯁꯦꯟꯅꯧ ꯌꯥꯗ꯭ꯔꯣ? ꯑꯗꯨꯒꯨꯝꯕ ꯄ꯭ꯔꯣꯕ꯭ꯂꯦꯝꯗꯣ ꯑꯅꯧꯕ ꯗꯣꯛꯇꯔꯗꯨꯅ ꯊꯦꯡꯅꯍꯜꯂꯤ ꯀꯩꯒꯤꯅꯣ? ꯏꯟꯖꯦꯛꯁꯟꯗꯨ ꯂꯣꯟꯅ ꯀꯥꯞꯄꯝꯕꯅꯤ꯫ ꯈꯤꯇꯪ ꯈꯛꯇꯗ ꯑꯩꯈꯣꯏ ꯀꯔꯝꯕ ꯐꯤꯕꯝꯗ ꯂꯩꯅꯤ ꯅꯪ ꯈꯪꯗꯕ꯭ꯔꯥ?" "ꯑꯩꯁꯨ ꯌꯥꯝ ꯀꯟꯅꯗꯤ ꯍꯣꯠꯅꯕꯅꯦ ꯁꯥꯔ꯫" "ꯌꯥꯔꯦ, ꯍꯌꯦꯡꯒꯤ ꯅꯨꯃꯤꯠꯇꯅꯦ ꯑꯅꯥꯕꯗꯨꯅ ꯃꯤꯔꯣꯜ ꯇꯥꯕꯒꯨꯝꯅ ꯋꯥꯔꯤ ꯁꯥꯟꯅꯕ ꯍꯦꯛ ꯌꯥꯔꯕ ꯅꯪ ꯅꯨꯡꯉꯥꯏꯅꯤ꯫ ꯃꯈꯥ ꯌꯥꯝ ꯁꯥꯡꯊꯍꯜꯂꯒꯅꯨ꯫ ꯑꯃꯨꯛ ꯉꯥꯡꯕꯗ ꯒ꯭ꯌꯥꯟ ꯁꯠ ꯇꯥꯅꯁꯤ꯫ ꯑꯩ ꯋꯥ ꯌꯥꯝ ꯉꯥꯡꯕꯁꯤ ꯄꯥꯝꯗꯦ ꯍꯥꯏꯕ ꯅꯪꯁꯨ ꯚꯥꯞ ꯇꯥꯕ ꯅꯠꯇ꯭ꯔꯥ?" "ꯍꯣꯏ, ꯍꯣꯏ ꯁꯥꯔ꯫ ꯗ꯭ꯌꯨꯇꯤ ꯂꯣꯏꯔꯒ ꯎꯅꯁꯤ, ꯑꯩ ꯑꯗꯨꯝ ꯂꯧꯕ ꯂꯥꯛꯀꯦ꯫" ꯍꯥꯏꯔꯒ ꯐꯣꯟꯗꯣ ꯈꯔ ꯁꯥꯎꯅ ꯀꯛꯊꯠꯂꯤ꯫ ꯃꯥꯒꯤ ꯊꯕꯛꯇ ꯑꯄꯟꯕ ꯄꯤꯔꯛꯄꯒꯤ ꯃꯈꯨꯠ ꯃꯁꯥ ꯐꯥꯎꯕ ꯃꯔꯦꯡ ꯃꯔꯦꯡ ꯆꯠꯂꯛꯂꯝꯃꯤ꯫ ꯇꯥꯏꯅꯐꯝ ꯈꯪꯗꯕꯒꯤ ꯈꯥ ꯆꯤꯛꯂꯒ ꯈꯥꯡꯉꯤ ꯍꯥꯏꯕꯗꯨꯅꯤ꯫ ꯇꯥꯟꯖꯥꯗꯨꯗꯅꯤ ꯀꯣꯜ ꯂꯥꯛꯄꯗꯣ꯫ ꯃꯁꯥꯗꯣ ꯈꯤꯇꯪ ꯅꯣꯔꯃꯦꯜ ꯑꯣꯏꯅꯕ ꯁꯦꯝꯃꯤ꯫ ꯈꯔꯁꯨ ꯁꯣꯔ ꯁꯥꯡꯅ ꯍꯣꯟꯗꯣꯛꯂꯒ ꯅꯣꯛꯏ, ꯅꯣꯛꯅꯤꯡꯗ꯫ ꯑꯗꯨꯒ ꯄꯥꯏꯈꯠꯂꯒ ꯅꯣꯛꯃꯤ ꯅꯣꯛꯃꯤ, "ꯍꯜꯂꯣ ꯁꯥꯔ꯫" ꯀꯤꯁꯣꯔꯅ, "ꯑꯩꯒꯤ ꯏꯆꯥꯅꯨꯄꯤꯗꯣ ꯏꯝꯄ꯭ꯔꯨꯞ ꯈꯔ ꯐꯥꯎ ꯑꯣꯏꯗ꯭ꯔꯕ ꯗꯣꯛꯇꯔ? ꯑꯩꯒꯤ ꯏꯆꯥꯅꯨꯄꯤꯗꯣ ꯋꯥꯈꯜ ꯊꯨꯅ ꯂꯥꯛꯅꯕꯅꯤ, ꯀꯟꯅ ꯍꯣꯠꯅꯕꯅꯤ ꯍꯥꯏꯗꯅ ꯑꯦꯛꯁꯇ꯭ꯔꯥ ꯁꯦꯜ ꯑꯣꯏꯅ ꯑꯩꯅ ꯗꯣꯛꯇꯔꯗ ꯃꯌꯥꯝ ꯃꯌꯥꯝ ꯊꯥꯒꯤ ꯄꯤꯔꯤꯕꯗꯣ꯫" "ꯁꯥꯔ, ꯌꯥꯝ ꯀꯟꯅ ꯑꯩꯅ ꯁꯦꯟꯅꯔꯤ꯫ ꯃꯥꯒꯤꯁꯦ ꯔꯦꯌꯔ ꯀꯦꯁ ꯑꯣꯏꯕꯅꯤꯅ ꯃꯇꯝ ꯈꯔ ꯆꯪꯈꯤꯅꯤ꯫" "ꯆꯍꯤ ꯀꯌꯥ ꯁꯨꯔꯦ ꯃꯇꯝ ꯆꯪꯈꯤꯅꯤ ꯍꯥꯏꯗꯨꯅ ꯅꯪꯅ ꯑꯩꯕꯨ ꯊꯦꯝꯃꯛꯏꯕꯁꯦ? ꯏꯆꯥꯗꯣ ꯑꯩꯒꯤꯗꯤ ꯊꯋꯥꯏꯅꯤ꯫ ꯃꯄꯥ ꯑꯩ ꯐꯥꯎꯕ ꯃꯁꯛ ꯈꯪꯒꯨꯝ ꯈꯪꯗꯕꯒꯨꯝ ꯎꯅꯕ ꯌꯥꯗꯦ꯫ ꯃꯤꯇꯣꯞꯀꯨꯝꯅ ꯋꯥ ꯉꯥꯡꯉꯤ꯫ ꯁꯤꯗꯕꯨ ꯑꯩꯅ ꯀꯃꯥꯏꯅ ꯈꯥꯡꯗꯨꯅ ꯂꯩꯕ ꯉꯝꯒꯗꯣꯔꯤꯕꯅꯣ ꯗꯣꯛꯇꯔ?" "ꯁꯥꯔ, ꯏꯃꯣꯁꯟ ꯀꯟꯇ꯭ꯔꯣꯜ ꯇꯧꯕꯤꯌꯨ꯫ I will try my best. ꯑꯅꯧꯕ ꯏꯟꯆꯥꯔꯖ ꯁꯥꯏꯀꯦꯇ꯭ꯔꯤꯛꯀꯤ ꯁꯨꯄꯔ ꯁ꯭ꯄꯦꯁꯤꯌꯦꯂꯤꯁ ꯑꯃꯁꯨ ꯂꯥꯛꯏ꯫ ꯃꯥꯒ ꯇꯥꯟꯅꯔꯒ ꯑꯩ ꯌꯥꯝ ꯀꯟꯅ ꯀꯟꯅ ꯍꯣꯠꯅꯖꯒꯦ꯫" "ꯐꯔꯦ, ꯄꯥꯎ ꯈꯨꯗꯤꯡꯃꯛ ꯑꯩꯉꯣꯟꯗ ꯑꯞꯗꯦꯠ ꯇꯧꯕꯤꯔꯛꯑꯣ꯫ ꯑꯩꯁꯨ ꯊꯝꯖꯔꯒꯦ꯫ ꯑꯗꯨꯒ ꯑꯃꯅ, ꯏꯆꯥꯅ ꯋꯥꯈꯜ ꯇꯥꯔꯛꯄꯗꯣ ꯃꯄꯥ ꯑꯩꯅ ꯋꯥꯅ ꯉꯥꯏꯔꯦ ꯍꯥꯏꯕꯁꯤꯃꯗꯤ ꯀꯥꯎꯕꯤꯒꯅꯨ꯫" "ꯐꯅꯤ ꯁꯥꯔ꯫" ꯊꯝꯈꯤꯕꯒ ꯇꯧꯐꯝ ꯈꯪꯗꯕꯒꯤ ꯉꯥꯏꯍꯥꯛ ꯎꯪꯂꯤ꯫ ꯇꯨꯝꯕꯒ ꯌꯥꯕ ꯅꯠꯇꯦ꯫ ꯑꯐꯕ ꯊꯕꯛꯅꯗꯤ ꯇꯧꯗ꯭ꯔꯕꯅꯤꯅ꯫ ꯃꯥꯅ ꯑꯌꯨꯛ ꯅꯨꯡꯊꯤꯜꯗ ꯇꯧꯈꯤꯕ ꯑꯀꯤꯕ ꯊꯕꯛꯁꯤꯡꯁꯤꯅ ꯃꯁꯥꯗꯨ ꯇꯦꯟꯁꯟ ꯑꯃꯗ ꯂꯩꯖꯍꯟꯕꯅꯤ꯫ ꯅꯨꯃꯤꯗꯥꯡ ꯈꯨꯗꯤꯡ ꯑꯣꯠꯄꯅꯤ ꯃꯁꯥꯅ ꯃꯁꯥꯒꯤ ꯋꯥꯈꯜꯗ꯫ ꯇꯨꯝꯕ ꯌꯥꯗꯕꯒꯤ ꯁ꯭ꯂꯤꯄꯤꯡ ꯄꯤꯜꯁ ꯇꯣꯏꯅ ꯁꯤꯖꯤꯟꯅꯃꯟꯕꯅ ꯁꯥꯏꯗ ꯏꯐꯦꯛ ꯂꯥꯛꯂꯕꯅꯤ꯫ ꯑꯣꯅꯤꯡꯕ, ꯋꯥꯈꯜ ꯕ꯭ꯂꯔ ꯑꯃꯨꯛꯃꯨꯛ ꯆꯠꯄ, ꯀꯣꯛ ꯆꯤꯛꯄ ꯁꯤ ꯇꯧꯕ ꯍꯧꯔꯕꯅꯤ꯫ ꯁꯦꯜꯒꯤ ꯃꯌꯥꯏꯅ ꯃꯁꯥꯒꯤ ꯍꯛꯆꯥꯡ ꯐꯥꯎ ꯊꯣꯛꯂꯕꯅꯤ꯫ ꯃꯌꯥꯝꯗꯣ ꯔꯥꯎꯟ ꯆꯦꯛ ꯆꯠꯂꯝꯃꯒ ꯃꯥꯒꯤ ꯔꯨꯝꯗ ꯆꯪꯉꯛꯏ꯫ ꯄꯣꯊꯥꯅꯤꯡꯂꯦ, ꯄꯨꯡꯁꯨ ꯊꯦꯡꯂꯕꯅꯤꯅ꯫ ꯑꯗꯨꯅ ꯐꯃꯨꯡꯗ ꯀꯥꯈꯠꯂꯛꯏ꯫ ꯍꯤꯞꯀꯦ ꯍꯦꯛ ꯇꯧꯕꯒ ꯃꯥꯅ ꯂꯥꯛꯀꯦ ꯍꯥꯏꯔꯝꯕ ꯄꯦꯁꯦꯟꯗꯣ ꯈꯪꯅꯤꯡ ꯅꯤꯡꯁꯤꯡꯂꯛꯏ꯫ ꯉꯥꯏꯍꯥꯛꯇꯪ ꯂꯣꯟꯅ ꯆꯦꯛ ꯇꯧꯔꯨꯒꯦ ꯈꯜꯂꯛꯏ꯫ ꯍꯧꯒꯠꯂꯛꯂꯒ ꯆꯄꯜꯗꯣ ꯇꯣꯡꯁꯤꯜꯂꯒ ꯔꯨꯝꯗꯨꯒꯤ ꯅꯥꯛꯇ ꯂꯥꯛꯂꯝꯃꯤ꯫ ꯃꯅꯨꯡ ꯆꯪꯂꯨꯗꯦ, ꯂꯣꯟꯅ ꯊꯣꯡꯗꯨꯗꯒꯤ ꯂꯦꯞꯄꯒ ꯀꯩꯗꯧꯔꯤꯕꯅꯣ ꯌꯦꯡꯂꯤ꯫ ꯇꯨꯝꯗꯨꯅ ꯂꯩꯔꯤꯕꯗꯣ ꯎꯔꯝꯃꯤ꯫ ꯑꯗꯨꯅ ꯃꯥꯁꯨ ꯃꯈꯥ ꯇꯥꯅ ꯂꯩꯔꯝꯗ꯭ꯔꯦ꯫ ꯊꯣꯔꯛꯂꯒ ꯀꯥꯎꯟꯇꯔꯔꯣꯝꯗ ꯂꯩꯔꯝꯃꯤ꯫ ꯑꯅꯥꯕ ꯈꯔꯁꯨ ꯀꯦꯖꯨꯋꯦꯂꯤꯇꯤꯗ ꯂꯩꯔꯝꯃꯤ꯫ ꯃꯦꯟꯇꯦꯜ ꯍꯣꯁꯄꯤꯇꯥꯜ ꯑꯣꯏꯖꯔꯕꯁꯨ ꯐꯥꯔꯁ ꯑꯦꯗ ꯄꯤꯅꯕ ꯀꯦꯖꯨꯋꯦꯂꯤꯇꯤ ꯁꯔꯚꯤꯁ ꯂꯩ ꯄꯨꯡ 24ꯁꯦ꯫ ꯃꯥꯁꯨ ꯅꯛꯅ ꯉꯥꯏꯍꯥꯛꯇꯤ ꯐꯝꯃꯤ꯫ ꯅꯥꯏꯠ ꯇꯥꯕ MDꯅ ꯀꯦꯖꯨꯋꯦꯂꯤꯇꯤꯗꯤ ꯂꯣꯏꯅ ꯌꯦꯡꯂꯝꯃꯤ꯫ ꯐꯤꯔꯦꯞꯄꯗꯤ ꯐ꯭ꯔꯤꯅꯤ꯫ ꯐꯝꯕꯗꯣ ꯑꯅꯥꯕ ꯃꯔꯛ ꯑꯣꯏꯕꯅ ꯇꯜꯂꯗꯨꯅ ꯍꯧꯒꯠꯂꯛꯂꯦ꯫ ꯃꯄꯥꯟꯂꯣꯝꯗ ꯑꯣꯏꯅ ꯊꯣꯔꯛꯏ꯫ ꯑꯀꯣꯏꯕꯗꯣ ꯀꯣꯏꯌꯦꯡ ꯌꯦꯡꯉꯤ꯫ ꯋꯥꯈꯜ ꯄꯣꯊꯥꯅꯤꯡꯕꯒꯤ ꯑꯏꯪꯕꯅ ꯏꯈꯧ ꯂꯥꯡꯕꯅꯤ꯫ ꯈꯤꯇꯪ ꯇꯥꯝꯅ ꯎꯏ ꯒꯦꯠꯇꯣ꯫ ꯁꯦꯀ꯭ꯌꯨꯔꯤꯇꯤ ꯑꯃꯗꯒꯤ ꯍꯦꯟꯅ ꯂꯩꯇꯦ꯫ ꯅꯥꯀꯟ ꯅꯥꯀꯟꯗ ꯒ꯭ꯔꯥꯁ ꯃꯆꯥ ꯑꯅꯦꯝꯕꯗꯣ ꯅꯥꯟꯅ ꯊꯥꯔꯝꯃꯤ ꯄ꯭ꯂꯦꯟ ꯑꯣꯏꯅ꯫ ꯒꯦꯠꯇꯨꯒ ꯂꯥꯎꯕ ꯃꯥꯟꯅꯅ ꯀꯣꯏꯂꯥꯅ ꯃꯨꯁꯤꯟ ꯃꯨꯅ ꯍꯣꯁꯄꯤꯇꯥꯜꯒꯤ ꯃꯦꯟ ꯗꯣꯔ ꯆꯪꯐꯝꯗꯨꯐꯥꯎ ꯊꯥꯏ꯫ ꯃꯅꯤꯄꯨꯔꯒꯤ ꯐꯤꯔꯥꯜꯅ ꯋꯥꯡꯗ꯭ꯔꯤꯡ ꯋꯥꯡꯅ ꯕꯤꯜꯗꯤꯡ ꯃꯊꯛꯇ ꯃꯀꯥ ꯂꯥꯝꯅ ꯄꯥꯏꯔꯤ꯫ ꯏꯁꯥꯡ ꯁꯪꯅ ꯎꯏ ꯒꯦꯠꯇꯨ ꯐꯥꯎꯕꯒꯤ ꯃꯤꯠꯌꯦꯡꯐꯝꯗꯣ, ꯅꯥꯀꯟ ꯅꯥꯀꯟꯒꯤ ꯀꯥꯔꯄꯦꯠ ꯒ꯭ꯔꯥꯁꯇꯨꯅ꯫ ꯒꯥꯔꯗꯦꯟ ꯃꯆꯥ ꯂꯩꯔꯤꯕ ꯑꯗꯣꯝꯗ ꯆꯪꯉꯛꯏ꯫ ꯑꯗꯨꯁꯨ ꯃꯩꯅ ꯄꯨꯡꯉꯥꯟ ꯉꯥꯜꯂꯤ꯫ ꯐꯝꯐꯝ ꯊꯥꯔꯤꯗꯨꯗ ꯉꯥꯏꯍꯥꯛ ꯐꯝꯃꯤ꯫ ꯏꯆꯤꯛ ꯆꯤꯛꯄꯗꯨꯗ ꯑꯣꯏꯔ ꯃꯥꯜꯂꯦ꯫ ꯃꯥꯒꯤ MBBS ꯃꯇꯝꯗ ꯅꯨꯡꯁꯤꯅꯈꯤꯕꯤ ꯃꯍꯥꯛ ꯑꯗꯣ ꯅꯤꯡꯁꯤꯡꯂꯛꯏ ꯉꯁꯤꯗꯤ꯫ ꯆꯦꯜꯂꯁꯤ ꯍꯥꯏꯅ ꯃꯉꯣꯟꯗ ꯐꯅ ꯌꯥꯝꯗꯤ ꯇꯛꯆꯔꯝꯕꯅꯤ꯫ ꯑꯗꯨꯕꯨ ꯃꯥꯒꯤ ꯃꯍꯩ ꯇꯝꯕ ꯂꯣꯏꯗ꯭ꯔꯤꯕꯒꯤ ꯄꯥꯡꯒꯜ ꯊꯣꯛꯈꯤꯗꯕꯅ ꯀꯥꯏꯅꯕ ꯍꯥꯏꯕꯗꯨ ꯑꯣꯏꯈꯤꯕꯅꯤ꯫ ꯃꯄꯥꯒꯤ ꯃꯆꯤꯡꯗ ꯃꯐꯝ ꯃꯇꯝ ꯆꯥꯗꯅ ꯅꯨꯄꯤ ꯄꯨꯁꯤꯟꯕ ꯀꯤꯕꯅ ꯀꯥꯏꯅꯈꯤꯕꯅꯤ꯫ ꯃꯍꯥꯛ ꯑꯗꯣ ꯀꯔꯥꯏꯗ ꯃꯌꯨꯝ ꯄꯥꯟꯕꯅꯣ? ꯑꯗꯨꯒ ꯑꯉꯥꯡꯁꯨ ꯌꯥꯎꯔꯝꯃꯗ꯭ꯔꯥ ꯑꯁꯤꯅꯆꯤꯡꯕ ꯅꯨꯄꯤꯗꯨꯒꯤ ꯌꯥꯏꯐꯅꯕꯁꯨ ꯈꯟꯖꯔꯝꯃꯤ꯫ ꯅꯨꯡꯁꯤꯔꯨꯕ ꯀꯧꯕꯅꯤꯅ ꯀꯥꯏꯅꯕ ꯃꯇꯝꯗꯁꯨ ꯊꯥꯒꯩ ꯁꯦꯡꯅ ꯑꯉꯥꯎꯕ ꯑꯣꯟꯈꯤꯕꯅꯤ꯫ ꯅꯨꯡꯁꯤꯕꯗ ꯉꯥꯎꯕ, ꯑꯉꯥꯎꯕ, ꯄꯣꯊꯥꯐꯝ ꯈꯪꯗꯕꯒꯤ ꯀꯉꯥꯎꯅꯈꯤꯕꯅ ꯃꯁꯝ ꯃꯅꯥ ꯐꯥꯎ ꯀꯛꯀꯅꯤ ꯈꯪꯈꯤꯗꯕꯒꯤ ꯃꯃꯥꯟꯅꯕ ꯃꯌꯥꯝꯅ ꯃꯥꯕꯨ ꯉꯥꯡꯕꯤꯈꯤ꯫ ꯊꯃꯣꯏ ꯑꯃꯗ ꯂꯨꯞꯆꯕꯅꯤ, ꯊꯃꯣꯏ ꯑꯃꯗ ꯂꯣꯏꯖꯕꯅꯤ꯫ ꯈꯠꯈꯥ ꯅꯨꯄꯤ ꯍꯟꯅ ꯌꯦꯡꯕ ꯅꯨꯄꯥ ꯅꯠꯇꯦ꯫ MBBS ꯇꯝꯃꯤꯟꯅꯈꯤꯕꯗꯨꯁꯨ ꯃꯥꯒꯤ ꯍꯥꯏ ꯁ꯭ꯀꯨꯜꯒꯤ ꯀ꯭ꯔꯁꯅꯤ꯫ ꯆꯍꯤ 2-3 ꯍꯦꯟꯅ ꯀ꯭ꯔꯁ ꯑꯣꯏꯅ ꯊꯝꯖꯔꯛꯂꯕ ꯇꯨꯡꯗ MBBS ꯇꯝꯃꯤꯟꯅꯔꯕ ꯃꯇꯝꯗ ꯐꯣꯡꯗꯣꯛꯅꯗꯨꯅ ꯅꯨꯡꯁꯤꯅꯈꯤꯕꯅꯤ꯫ ꯅꯨꯄꯤꯗꯨꯅꯁꯨ ꯃꯥꯕꯨꯗꯤ ꯌꯥꯝꯅ ꯅꯨꯡꯁꯤꯈꯤ ꯍꯥꯏꯕꯁꯦ ꯃꯁꯥꯅꯁꯨ ꯈꯪꯕꯅ ꯃꯥꯅ ꯄꯥꯡꯒꯜ ꯊꯣꯛꯄ ꯉꯝꯈꯤꯗꯕꯗꯣ ꯃꯁꯥꯅ ꯃꯁꯥꯗ ꯕ꯭ꯂꯦꯝ ꯇꯧꯖꯈꯤꯕꯅꯤ꯫ ꯇꯥꯎꯏ ꯃꯇꯝꯗꯨꯒꯤ ꯇꯥꯡꯀꯛꯇꯨꯗ, ꯑꯋꯥꯕ ꯅꯨꯡꯉꯥꯏꯕ ꯂꯣꯏꯅ ꯊꯦꯡꯅꯈꯤꯕ ꯇꯥꯡꯀꯛꯇꯨꯗ꯫ ꯔꯤꯡꯇꯣꯟ ꯈꯤꯡꯖꯤꯜꯂꯛꯄꯗꯨꯗ ꯋꯥꯈꯜ ꯂꯥꯛꯏ꯫ ꯀꯅꯥꯅꯣ ꯌꯦꯡꯕꯗ ꯑꯣꯏꯔꯝꯒꯅꯤ ꯈꯟꯕ ꯃꯥꯒꯤ ꯃꯔꯨꯞꯇꯣ ꯑꯗꯨꯝ ꯑꯣꯏꯔꯝꯃꯤ꯫ ꯅꯣꯛꯃꯤ ꯅꯣꯛꯃꯤ ꯄꯥꯏꯈꯠꯂꯒ, "ꯑꯍꯤꯡ ꯇꯥꯡꯂꯧ ꯑꯊꯦꯡꯕꯁꯤꯗ ꯀꯔꯤ ꯑꯋꯥꯕꯨ ꯂꯩꯔꯕꯒꯦ ꯐꯣꯟ ꯇꯧꯕꯤꯔꯛꯏꯁꯤꯕꯣ?" ꯑꯦꯔꯣꯟꯅ, "ꯍꯌꯦꯡ ꯅꯥꯏꯠ ꯁꯤꯐ ꯂꯣꯏꯔꯁꯨ ꯂꯩꯔꯝꯃꯨ, ꯑꯩ ꯉꯟꯇꯥꯅ ꯂꯥꯛꯀꯦ, ꯃꯣꯔꯅꯤꯡ ꯇꯥꯏ꯫ ꯋꯥꯔꯤ ꯅꯨꯡꯉꯥꯏꯕ ꯑꯃ ꯂꯤꯕꯤꯒꯦ꯫" "ꯋꯥꯔꯤꯗꯣ ꯑꯩꯒꯤ ꯅꯨꯡꯉꯥꯏꯕ ꯑꯣꯏꯔꯝꯃꯣꯏꯕꯨ, ꯅꯪꯒꯤ ꯑꯣꯏꯔꯝꯒꯅꯤ꯫ ꯑꯩꯒꯤ ꯅꯨꯡꯉꯥꯏꯕꯁꯦ ꯅꯪꯉꯣꯟꯗ ꯁꯤꯌꯔ ꯇꯧꯒꯦ ꯍꯥꯏꯕꯅꯤ꯫ ꯇꯜꯂꯤ, ꯕꯤꯠ ꯍꯥꯠꯂꯦ ꯅꯪ ꯑꯃ꯫ ꯍꯧꯖꯤꯛ ꯇꯝꯃꯛꯑꯣꯗꯅ, ꯑꯩ ꯇꯥꯅꯤꯡꯉꯦꯕ꯫ ꯍꯌꯦꯡ ꯍꯥꯏꯒꯦ ꯍꯥꯏꯕ ꯅꯪꯒꯤ ꯋꯥꯍꯩꯗꯣ ꯑꯩ ꯍꯣꯔꯦꯟ ꯇꯨꯝꯕꯒ ꯌꯥꯔꯣꯏꯕ꯫ ꯅꯣꯡꯃ ꯑꯩꯅ ꯃꯁꯛ ꯐꯖꯩ ꯍꯥꯏꯕ ꯅꯨꯄꯤ ꯐꯦꯁꯕꯨꯛꯇꯁꯨ ꯄ꯭ꯔꯣꯐꯥꯏꯜ ꯌꯦꯡꯍꯟꯈꯤꯕ, ꯇꯦꯛꯁ ꯁꯨꯡꯍꯟ ꯍꯜꯂꯛꯇꯦ ꯍꯥꯏꯕꯗꯣ ꯉꯁꯤꯗꯤ ꯍꯜꯂꯛꯏ꯫ ꯅꯪꯅ ꯀꯃꯥꯏ ꯊꯥꯔꯨꯕꯗ ꯃꯥꯅ ꯀꯃꯥꯏ ꯍꯜꯂꯛꯏꯕ?" "ꯑꯣꯛꯇꯕꯤ꯫" "ꯋꯥꯠ?" "ꯑꯗꯨꯒ ꯔꯤꯄ꯭ꯂꯥꯏꯅꯅꯦ, ꯀꯔꯤ ꯋꯥꯉꯥꯡ ꯁꯉꯥꯡꯅꯣ, ꯂꯥꯜꯂꯦ ꯌꯥꯝ ꯊꯨꯅ ꯍꯥꯏꯖꯧ꯫ ꯑꯗꯨ ꯅꯠꯇ꯭ꯔꯒꯗꯤ ꯄꯨꯂꯤꯁꯇ ꯀꯝꯄ꯭ꯂꯦꯟ ꯇꯧꯅꯤ꯫ ꯑꯗꯨꯒ ꯅ꯭ꯌꯨꯁꯄꯦꯄꯔꯗꯁꯨ ꯄꯥꯁꯄꯣꯔꯠ ꯐꯣꯇꯣꯒ ꯀꯣꯟꯅꯅ ꯁꯦꯡꯗꯣꯛꯆꯕꯅ ꯍꯥꯞꯍꯟꯒꯅꯤ꯫" "ꯁꯕꯥꯁ! ꯗꯣꯛꯇꯔ ꯑꯃꯅ ꯅ꯭ꯌꯨꯁꯄꯦꯄꯔꯒꯤ ꯃꯔꯤꯁꯨꯕ ꯂꯃꯥꯏꯗ ꯁꯦꯡꯗꯣꯛꯆꯕ ꯍꯥꯏꯔꯒ ꯍꯥꯞꯀꯠꯇꯣꯏꯅꯤꯅꯦ꯫ ꯈꯔ ꯄꯣꯁ ꯇꯥꯕ ꯐꯣꯇꯣ ꯑꯃ ꯍꯌꯦꯡ ꯀꯥꯞꯄꯤꯒꯦ꯫" "ꯑꯁ, ꯑꯗꯨ ꯅꯠꯇ꯭ꯔꯗꯤ ꯑꯩꯅ ꯍꯥꯏ ꯍꯦꯜꯂꯣ ꯀꯩꯗꯧꯔꯤꯒꯦ? ꯁꯣꯝꯒ ꯋꯥꯔꯤ ꯑꯝꯇ ꯁꯥꯟꯅꯖꯕ ꯌꯥꯒꯗ꯭ꯔꯥ? ꯃꯔꯨꯞ ꯑꯣꯏꯕ ꯄꯥꯝꯃꯦꯅ ꯅꯨꯡꯇꯤꯒꯤ ꯊꯥꯕꯕꯨ ꯁꯨꯡꯍꯟ ꯍꯜꯂꯛꯇꯦꯕ꯫ ꯑꯗꯨꯗꯗꯤ ꯇꯦꯛꯁ ꯍꯜꯂꯛꯅꯕ ꯑꯥꯏꯗꯤꯌꯥ ꯑꯃ ꯄꯨꯊꯣꯛꯄꯅꯦ ꯑꯩꯁꯨ꯫" "ꯅꯪꯅ ꯋꯥꯈꯜ ꯑꯗꯨ ꯌꯥꯝ ꯌꯥꯎꯗ꯭ꯔꯤꯗꯣ ꯀꯩꯒꯤꯅꯣ? ꯅꯨꯄꯤ ꯍꯥꯏꯕꯁꯦ ꯃꯍꯧꯁꯥꯅ ꯏꯃꯣꯁꯅꯦꯜ ꯌꯥꯝ ꯑꯣꯏꯖꯕꯅꯤ꯫ ꯅꯪꯒꯤ ꯑꯗꯨꯒꯤ ꯋꯥꯍꯩꯗꯨꯗꯤ ꯌꯥꯝ ꯅꯨꯡꯉꯥꯏꯔꯝꯃꯔꯣꯏꯕꯨ꯫" "ꯑꯣꯏ, ꯍꯜꯂꯣ꯫ ꯑꯩꯁꯦ ꯅꯨꯄꯤ ꯋꯥꯈꯜ ꯀꯃꯥꯏ ꯅꯨꯡꯉꯥꯏꯍꯟꯅꯤ ꯐꯖꯅ ꯈꯪꯕ ꯗꯣꯛꯇꯔꯅꯤ꯫ ꯑꯩ ꯇꯧꯔꯛꯀꯦ ꯇꯞꯅ ꯇꯞꯅ꯫ ꯐꯤꯂꯝꯁꯦ ꯐꯖꯅ ꯌꯦꯡꯉꯣ ꯅꯪ꯫" ꯏꯇꯥꯎꯕꯤ, ꯌꯥꯔꯛꯇ꯭ꯔꯦ ꯀꯥꯏꯅ ꯑꯩꯒꯤ ꯅꯥꯛꯇ ꯂꯥꯛꯑꯒ ꯀꯞꯇꯤ ꯀꯞꯄꯛꯀꯅꯨꯀꯣ꯫ ꯅꯪꯗꯧꯅ ꯅꯨꯄꯤ ꯀꯥꯏꯅꯔꯦꯅ ꯑꯟꯗꯔꯋꯦꯌꯔ ꯐꯥꯎ ꯁꯤꯟꯅꯤ ꯈꯪꯗꯗꯅ ꯅꯁꯝ ꯅꯅꯥꯏ ꯏꯁꯥꯡ ꯁꯥꯡꯈꯩ ꯏꯃꯣꯠ ꯃꯣꯠꯈꯩ ꯇꯥꯔꯖꯟ ꯁꯥꯔ ꯂꯩꯕꯗꯣ, ꯑꯗꯨꯃꯥꯏꯅꯒꯗꯤ ꯇꯧꯔꯣꯏꯍꯦ꯫" ꯊꯕꯥꯅ ꯃꯥꯅ ꯐꯝꯂꯤꯕ ꯑꯗꯣꯝꯗ ꯂꯥꯛꯄ ꯎꯕꯗ ꯃꯔꯨꯞꯇ ꯐꯣꯟ ꯊꯝꯃꯒꯦ ꯍꯥꯏꯈ꯭ꯔꯒ ꯊꯝꯈ꯭ꯔꯦ꯫ ꯑꯦꯔꯣꯟꯁꯨ ꯅꯨꯄꯤꯗꯨꯗ ꯃꯦꯁꯦꯖ ꯔꯤꯄ꯭ꯂꯥꯏ ꯇꯧꯔꯝꯃꯤ꯫ "ꯑꯩꯅ ꯇꯦꯛꯁ ꯍꯜꯂꯛꯅꯕ ꯃꯦꯁꯦꯖ ꯊꯥꯕꯅꯤ꯫ Sorry for that." ꯅꯤꯉꯣꯜꯅ, "ꯅꯪ ꯃꯌꯥꯝ ꯃꯥꯡꯗ ꯌꯣꯜꯂꯛꯎꯔꯥ? ꯁ꯭ꯀ꯭ꯔꯤꯟꯁꯣꯠ ꯑꯩꯅ ꯂꯧꯍꯧꯔꯦ꯫ ꯂꯥꯜꯂꯦ ꯌꯥꯝ ꯊꯨꯅ ꯍꯥꯏꯖꯧ ꯍꯥꯏꯁꯤꯅꯤꯀꯣ, ꯑꯩꯅ ꯁꯥꯎꯗ꯭ꯔꯤꯉꯩ꯫" ꯑꯦꯔꯣꯟꯒꯤ ꯔꯤꯄ꯭ꯂꯥꯏ, "ꯍꯣꯏ, ꯑꯗꯨꯗꯤ ꯑꯩ ꯅꯪꯉꯣꯟꯗ ꯇꯦꯛ ꯇꯧꯔꯒ ꯁꯦꯡꯗꯣꯔꯛꯑꯒꯦ" ꯍꯥꯏꯔꯒ ꯄꯣꯁ ꯈꯨꯗꯛꯇ ꯇꯧꯈ꯭ꯔꯦ꯫ "ꯑꯩꯒꯤ ꯃꯤꯡ ꯑꯦꯔꯣꯟ ꯂꯥꯏꯔꯤꯛ ꯌꯦꯟꯕꯝ, ꯂꯩꯐꯝꯅ ꯎꯔꯤꯄꯣꯛ꯫ ꯐꯦꯁꯕꯨꯛꯇ ꯑꯩꯅ ꯉꯥꯎꯖꯔꯨꯕ ꯅꯨꯄꯤ ꯑꯃꯈꯛ ꯊꯦꯡꯅꯖꯔꯦ꯫ ꯃꯥꯒ ꯄꯥꯎ ꯐꯥꯎꯅꯅꯤꯡꯕꯒꯤ ꯅꯨꯡꯇꯤꯒꯤ ꯇꯦꯛꯁ ꯃꯈꯜ ꯃꯈꯜ ꯊꯥꯖꯩ꯫ ꯑꯗꯨꯕꯨ ꯃꯥꯗꯤ ꯔꯤꯄ꯭ꯂꯥꯏ ꯑꯃꯠꯇ ꯍꯜꯂꯛꯇꯕꯅ ꯑꯩꯅ ꯑꯣꯛꯇꯕꯤ ꯍꯥꯏꯅ ꯇꯦꯛꯁ ꯑꯃ ꯏꯔꯨꯕꯗꯒꯤ ꯑꯩꯕꯨ ꯂꯥꯜꯂꯦ ꯍꯥꯏꯖꯧ ꯍꯥꯏꯗꯅ ꯇꯦꯛꯁ ꯍꯜꯂꯛꯏ꯫ ꯑꯣꯛꯇꯕꯤ ꯍꯥꯏꯔꯨꯕꯒꯤꯗꯃꯛ ꯑꯩ ꯃꯐꯝꯗ ꯂꯥꯜꯂꯦ ꯍꯥꯏꯖꯔꯤ꯫ ꯇꯁꯦꯡꯅ ꯑꯩ ꯁꯣꯝꯕꯨꯗꯤ ꯄꯥꯝꯖꯔꯨꯔꯦ꯫ ꯌꯥꯔꯒꯗꯤ ꯇꯦꯛꯁ ꯈꯔ ꯈꯔ ꯍꯟꯕꯤꯔꯛꯑꯣ꯫ ꯑꯩꯁꯨ ꯇꯣꯏꯅ ꯁꯦꯡꯗꯣꯛꯄꯗꯣ ꯅꯨꯡꯉꯥꯏꯇꯦ꯫" ꯇꯦꯛ ꯎꯕꯗ ꯅꯤꯉꯣꯜꯗꯣ ꯈꯔ ꯁꯥꯎꯏ꯫ ꯇꯧꯔꯝꯕ ꯊꯕꯛꯇꯣ ꯂꯦꯞꯄꯒ ꯅꯨꯄꯥꯁꯤꯒꯤ ꯄꯣꯁꯇꯣ ꯍꯥꯏꯗ ꯇꯧꯁꯤꯜꯂꯝꯃꯒ ꯊꯅꯝꯃꯤ꯫ ꯃꯥꯒꯤ ꯉꯁꯤ ꯅꯣꯡꯃꯒꯤ ꯊꯕꯛꯇꯣ ꯅꯨꯄꯥꯗꯨꯒꯤ ꯀꯩꯁꯨ ꯅꯠꯇꯕ ꯐꯥꯒꯤꯗꯨꯅ ꯑꯀꯥꯏꯕ ꯑꯣꯏꯔꯝꯃꯤ꯫ ꯈꯔꯒ ꯃꯁꯥꯒꯤ ꯁꯦꯟꯁꯤꯇꯤꯞ ꯑꯣꯏꯖꯕꯒ ꯂꯦꯞꯇꯣꯞꯇꯨ ꯁꯠ ꯈꯨꯝꯖꯤꯜꯂꯒ ꯇꯨꯝꯈ꯭ꯔꯦ꯫ ꯐꯣꯟꯗꯨꯁꯨ ꯁ꯭ꯋꯤꯆ ꯑꯣꯐ ꯊꯝꯖꯤꯟꯈ꯭ꯔꯦ꯫ ꯅꯦꯠ ꯑꯣꯐ ꯂꯩꯈꯤꯕꯗꯨꯗ ꯈꯤꯇꯪ ꯅꯣꯛꯏ꯫ ꯅꯨꯄꯤꯁꯤꯒ ꯄꯥꯎ ꯈꯤꯇꯪ ꯐꯥꯎꯅꯕ ꯐꯪꯖꯕꯗꯣ ꯃꯁꯥꯗꯣ ꯈꯔ ꯅꯨꯡꯉꯥꯏꯖꯔꯝꯃꯤ꯫ ꯃꯪꯒꯁꯦ ꯅꯨꯡꯉꯥꯏꯗꯧ ꯃꯥꯜꯂꯦꯍꯦ꯫ ꯂꯥꯏꯅ ꯆꯥꯟꯗꯒꯦ ꯌꯥꯄꯣꯠꯇꯦ꯫ ꯍꯌꯦꯡ ꯍꯪꯆꯤꯠꯇ ꯉꯥꯏꯔꯦ ꯇꯨꯝꯃꯝꯗꯥꯏ ꯃꯦꯁꯦꯖ ꯊꯥꯔꯝꯗꯦꯅ ꯏꯁꯧ ꯇꯧꯔꯛꯇꯧꯕ꯫ ꯃꯨꯠꯁꯦ ꯑꯩꯒꯤ꯫ ꯐꯃꯨꯡ ꯆꯪꯉꯛꯄꯗ ꯄꯨꯡ 12 ꯍꯦꯜꯂꯦ꯫ ꯃꯄꯥꯗ ꯀꯣꯜ ꯇꯧꯁꯤꯜꯂꯤ꯫ ꯇꯨꯝꯃꯝꯒꯗ꯭ꯔꯥ ꯈꯟꯕꯅꯤ, ꯄꯥꯏꯔꯛꯏ꯫ "ꯃꯥꯏꯁꯟ, ꯇꯥꯟꯖꯥ ꯏꯆꯥ ꯆꯥꯗꯅ ꯃꯇꯝ ꯏꯆꯥ ꯆꯥꯗ ꯀꯣꯜ ꯇꯧꯔꯛꯄꯁꯤꯕꯨ ꯀꯩ ꯇꯧꯕ ꯌꯥꯎꯔꯒꯦ? ꯗꯟꯗꯤꯗ ꯅꯇꯣꯝꯇ ꯆꯥꯛ ꯊꯣꯡꯉ ꯆꯥꯕꯗꯨꯕꯨ ꯍꯥꯎꯕ꯭ꯔꯣ? ꯀꯩꯊꯦꯜꯗꯒꯤ ꯊꯔꯣꯏ ꯊꯣꯡꯕ ꯂꯨꯄꯥ 30ꯒꯤꯅꯦ, ꯏꯇꯣꯝꯇ ꯂꯩꯔꯒ ꯆꯥꯊꯣꯛꯈ꯭ꯔꯦ꯫ ꯀꯌꯥꯗꯤ ꯍꯥꯎꯔꯦ?" "ꯑꯣꯍꯣ, ꯑꯩꯉꯣꯟꯗꯅ ꯍꯋꯥꯏ ꯈꯥꯃꯦꯟ ꯑꯁꯤꯟꯕꯤ ꯄꯤꯖꯔꯒ ꯇꯣꯛꯄ, ꯑꯗꯨꯒ ꯅꯇꯣꯝꯇꯅ ꯑꯍꯥꯎ ꯑꯍꯥꯎꯕ ꯆꯥꯕ꯫ What is this behavior? ꯅꯪꯁꯨ ꯑꯍꯥꯎꯕ ꯆꯥꯅꯤꯡꯉꯗꯤ ꯅꯨꯄꯤ ꯊꯤꯔꯣ꯫ MBBSꯇ ꯆꯍꯤ 5, MDꯗ ꯆꯍꯤ 2, PGꯗ ꯆꯍꯤ ꯀꯌꯥꯅꯣ? ꯑꯗꯨꯒ ꯏꯟꯇꯔꯟꯗꯅ ꯆꯍꯤ ꯀꯌꯥ ꯅꯪꯅ ꯃꯥꯡꯉꯨꯔꯤꯁꯦ? ꯆꯍꯤ ꯊꯤꯌꯨ, ꯀꯌꯥ ꯁꯨꯔꯦ? ꯑꯗꯒꯤ ꯃꯨꯝꯕꯥꯏ ꯍꯣꯁꯄꯤꯇꯥꯜꯗꯅ ꯆꯍꯤ ꯀꯌꯥꯅꯣ ꯃꯥꯡꯉꯨꯕꯗꯣ, ꯍꯥ? ꯀꯩꯝꯇ ꯋꯥꯔꯨꯅꯨ, ꯃꯦꯟꯇꯦꯜ ꯄ꯭ꯔꯣꯕ꯭ꯂꯦꯝ ꯂꯩꯕ ꯂꯩꯁꯥꯕꯤ ꯃꯌꯥꯝ ꯂꯩꯔꯦ꯫ ꯑꯄꯥꯝꯕ ꯑꯃ ꯈꯜꯂꯨ ꯂꯥꯎ, ꯁꯣꯝꯗ ꯍꯥꯏꯐꯦꯠꯇꯪ ꯍꯥꯏꯖꯤꯜꯂꯛꯑꯒ꯫ ꯍꯥꯏ ꯍꯥꯏ, ꯑꯗꯨꯗꯤ ꯌꯥꯔꯣꯏ꯫ ꯅꯪꯉꯣꯟꯗ ꯌꯥꯅ ꯁꯤꯛꯄꯤ ꯑꯗꯨꯝꯕꯗꯤ ꯏꯄꯥ ꯄꯥꯝꯗꯦ꯫ ꯑꯩꯗꯤ ꯑꯍꯜ ꯑꯣꯏꯔꯕꯅꯤꯅ ꯍꯦꯛ ꯁꯤꯛꯄꯒꯅꯦ ꯃꯊꯛ ꯀꯥꯈꯤꯗꯧ ꯃꯥꯜꯂꯤ꯫ ꯑꯁꯤꯒꯤ ꯋꯥꯁꯦ ꯑꯩꯅ ꯄꯜꯂꯛꯀꯅꯨ ꯍꯥꯏꯕ ꯅꯠꯇ꯭ꯔꯣꯕ? ꯋꯥꯊꯤ ꯉꯥꯡꯉꯛꯀꯅꯤ ꯈꯪꯗꯅ ꯑꯩꯁꯦ ꯂꯣꯠꯇꯤ ꯐꯅꯌꯥꯝ ꯂꯣꯠꯆꯕꯅꯤ꯫ ꯏꯕꯨꯡꯉꯣ, ꯅꯪꯁꯦ ꯅꯃꯥꯅ ꯄꯣꯛꯆꯔꯕꯁꯨ ꯑꯩꯒꯤ ꯏꯆꯥꯅꯤꯅꯦ꯫ ꯐꯔꯦ ꯐꯔꯦ, ꯇꯨꯝꯖꯔꯣ, ꯑꯩꯁꯨ ꯄꯣꯊꯥꯔꯒꯦ꯫ ꯍꯌꯦꯡ ꯆꯥꯛ ꯊꯣꯡꯕꯤꯔꯝꯃꯨꯀꯣ꯫ ꯑꯗꯨꯒ ꯅꯠꯇ꯭ꯔꯗꯤ ꯑꯩꯗꯤ ꯌꯨꯝ ꯊꯥꯗꯣꯛꯑꯒ ꯍꯣꯁꯄꯤꯇꯥꯜꯁꯤꯗ ꯑꯗꯨꯝ ꯂꯩꯔꯅꯤ꯫ ꯗꯣꯛꯇꯔ ꯅꯔꯁ ꯐꯖꯕꯤ ꯌꯥꯎꯕ꯭ꯔꯣ? ꯑꯗꯨ ꯂꯨꯝꯕ ꯑꯣꯏꯅ ꯂꯩꯔꯁꯨ ꯑꯗꯨꯝ ꯌꯥꯏꯗ ꯏꯄꯥꯒꯤꯗꯤ꯫ ꯐꯤꯔꯦꯞꯄꯁꯨ ꯃꯈꯥ ꯇꯥꯔꯨꯗꯦ, ꯃꯄꯥꯒꯤ ꯐꯥꯒꯤꯗꯣ ꯇꯥꯅꯤꯡꯗ꯭ꯔꯗꯨꯅ ꯁꯠ ꯀꯛꯊꯠꯈ꯭ꯔꯦ꯫ ꯇꯨꯝꯊꯅꯕ ꯍꯣꯠꯅꯩ, ꯇꯨꯝꯕ ꯌꯥꯔꯝꯗꯦ꯫ ꯃꯐꯝꯁꯤꯗ ꯏꯅꯧ ꯅꯧꯅ ꯂꯩꯕꯒꯤꯔꯥ ꯄꯣꯊꯥꯕ ꯌꯥꯗꯦ꯫ ꯃꯊꯪꯒꯤ ꯑꯌꯨꯛꯀꯤ ꯄꯨꯡ 7 ꯈꯔ ꯍꯦꯜꯂꯛꯄ ꯑꯗꯨꯋꯥꯏꯗ ꯅꯥꯏꯠ ꯇꯥꯕꯁꯤꯡꯗꯣ ꯃꯥꯒꯤ ꯃꯥꯒꯤ ꯋꯥꯀꯤꯡ ꯑꯋꯥꯔ ꯃꯇꯝ ꯂꯣꯏꯕꯒꯤ ꯍꯟꯅꯕ ꯂꯣꯏꯁꯤꯟꯅꯕ ꯍꯧꯅꯔꯛꯂꯦ꯫ ꯀꯨꯛ ꯂꯩꯕꯗꯨꯅ ꯆꯥꯅꯕ ꯁꯦꯝꯕ ꯂꯣꯏꯔꯝꯂꯒ ꯁ꯭ꯇꯥꯐꯇ ꯑꯃꯨꯛ ꯑꯅꯥꯕꯁꯤꯡꯒꯤ ꯕ꯭ꯔꯦꯛꯐꯥꯁ ꯌꯦꯜꯂꯨꯅꯕ ꯁꯤꯟꯅꯔꯝꯃꯤ꯫ ꯊꯕꯥꯁꯨ ꯃꯥꯒꯤ ꯃꯇꯝ ꯂꯣꯏꯔꯕꯁꯨ ꯄꯦꯁꯦꯟꯠꯁꯤꯡꯗꯣ ꯕ꯭ꯔꯦꯛꯐꯥꯁ ꯄꯤꯖꯔꯝꯅꯕ ꯍꯥꯏꯅ ꯃꯥꯅ ꯑꯣꯏꯅ ꯔꯣꯂꯤꯡ ꯇꯦꯕꯜꯗꯣ ꯏꯜꯂꯒ ꯄꯨꯔꯛꯂꯝꯃꯤ꯫ ꯁ꯭ꯇꯥꯐ ꯅꯔꯁ ꯑꯉꯥꯡ ꯑꯍꯨꯝꯃꯨꯛꯀ ꯃꯈꯣꯏꯅ ꯅꯤꯡꯊꯤꯖꯅ ꯁꯦꯟꯅꯗ꯭ꯔꯕꯗꯤ ꯆꯥꯎ ꯌꯥꯗꯕ ꯑꯅꯥꯕꯁꯤꯡꯁꯨ ꯌꯥꯎꯔꯤ꯫ ꯊꯕꯥꯅ ꯇꯥꯝꯅꯥꯒꯤ ꯔꯨꯝ ꯆꯪꯉꯛꯄꯗ ꯇꯥꯝꯅꯥꯗꯣ ꯒ꯭ꯌꯥꯟ ꯌꯥꯝ ꯇꯥꯅ ꯐꯝꯂꯒ ꯂꯩꯔꯝꯃꯤ꯫ "ꯕ꯭ꯔꯁ ꯇꯧꯕꯤꯔꯕꯣ ꯃꯆꯥ ꯏꯕꯦꯝꯃ?" "ꯇꯧꯔꯦ꯫" "ꯁꯤ ꯆꯥꯊꯣꯛꯑꯣꯀꯣ, ꯁꯤꯗ ꯊꯝꯃꯝꯃꯒꯦ, ꯀꯣꯟ ꯆꯥꯏꯊꯣꯛꯑꯝꯒꯅꯨꯀꯣ꯫" ꯍꯥꯏꯔꯝꯂꯒ ꯊꯣꯛꯈꯤꯕꯗꯣ ꯇꯥꯝꯅꯥꯅ ꯇꯥꯟꯅꯔꯒ, "ꯑꯩ ꯃꯄꯥꯟ ꯊꯣꯛꯀꯦ ꯌꯥꯕ꯭ꯔꯥ? ꯀꯩꯁꯨ ꯆꯦꯜꯂꯣꯏꯕ, ꯉꯔꯥꯡ ꯅꯨꯄꯥꯗꯣ ꯎꯅꯒꯦ, ꯃꯁꯛꯀ ꯌꯥꯝ ꯐꯖꯕꯗꯣ꯫" "ꯁꯥꯔ ꯗꯣꯛꯇꯔꯗꯨꯔꯣ?" ꯁꯨꯔꯨꯅ, "ꯌꯥꯔꯣꯏ, ꯁꯥꯔ ꯂꯥꯛꯑꯒ ꯎꯅꯧ꯫" ꯊꯕꯥꯅ, "ꯎꯅꯍꯜꯂꯣ꯫" ꯇꯥꯝꯅꯥ ꯁꯨꯔꯨꯗ ꯁꯨꯒꯠꯂꯤ꯫ ꯑꯗꯩ ꯑꯃꯨꯛ ꯊꯕꯥꯒꯤ ꯃꯇꯨꯡ ꯏꯟꯅꯔꯒ ꯁꯨꯔꯨꯒ ꯄꯨꯟꯅ ꯂꯥꯛꯃꯤꯟꯅꯩ꯫ ꯃꯄꯥꯟꯂꯣꯝꯗ ꯄꯨꯊꯣꯔꯛꯂꯦ꯫ ꯐꯤꯔꯦꯞꯄꯁꯨ ꯍꯣꯁꯄꯤꯇꯥꯜꯒꯤ ꯅꯥꯀꯟꯗꯨꯗ ꯑꯦꯔꯣꯟꯒ ꯂꯦꯞꯄꯒ ꯋꯥꯔꯤ ꯁꯥꯟꯅꯔꯝꯕꯗꯣ ꯎꯔꯝꯃꯤ꯫ ꯌꯥꯡꯅ ꯆꯦꯟꯁꯤꯜꯂꯛꯂꯒ ꯂꯨꯈꯝꯗꯨꯗ ꯃꯈꯨꯠꯅ ꯍꯨꯔꯨ ꯍꯨꯔꯨ ꯎꯪꯉꯨꯔꯒ ꯀꯟꯅ ꯁꯦꯠ ꯂꯥꯎ ꯊꯥꯖꯤꯟꯈꯤ꯫ ꯏꯈꯪ ꯈꯪꯉꯤ, ꯃꯥꯗ ꯅꯠꯇꯦ, ꯃꯥꯒ ꯂꯥꯛꯃꯤꯟꯅꯔꯤꯕ ꯅꯨꯄꯥꯗꯨꯁꯨ ꯈꯪꯄ꯭ꯔꯦꯛ ꯈꯪꯅ ꯌꯦꯡꯊꯣꯔꯛꯏ꯫ ꯇꯥꯝꯅꯥꯅ, "ꯑꯩꯅ ꯉꯔꯥꯡ ꯅꯪ ꯉꯥꯏꯔꯒ ꯅꯪꯅ ꯂꯥꯛꯇꯕ?" ꯂꯨꯈꯝꯗꯨꯗ ꯅꯥꯜꯂꯒ ꯈꯥꯡꯉꯤ꯫ ꯁꯥꯎꯅꯤꯡꯕꯅ ꯐꯥꯖꯤꯟꯕ ꯑꯣꯏꯅ ꯃꯃꯤꯠꯇꯣ ꯑꯃꯨꯛꯇꯪ ꯎꯏꯁꯤꯜꯂꯨꯔꯒ ꯄꯥꯡꯊꯣꯔꯛꯏ꯫ "ꯉꯔꯥꯡ ꯑꯩ ꯊꯦꯡꯉꯐꯥꯎ ꯊꯕꯛ ꯌꯥꯝ ꯆꯤꯜꯂꯦ, ꯑꯗꯨꯒꯤꯅꯤ꯫" ꯇꯥꯝꯅꯥꯁꯨ ꯈꯨꯠꯀꯥꯞꯄꯤꯅ ꯊꯦꯛ ꯀꯥꯞꯄꯒ ꯁꯨꯔ ꯄꯥꯟꯗꯨꯅ ꯍꯥꯏꯔꯛꯏ, "ꯇꯧꯁꯟꯅꯩꯗꯣ ꯈꯪꯖꯔꯦ꯫ ꯁꯤꯗ ꯂꯩꯔꯤꯕ ꯃꯤ ꯃꯌꯥꯝꯁꯦ ꯇꯧꯁꯤꯟꯅꯕ ꯍꯩꯕ ꯃꯤ ꯉꯥꯛꯇꯅꯤ꯫ ꯅꯪꯁꯨ ꯌꯥꯝ ꯍꯩꯗꯣꯔꯤꯅ꯫ ꯈꯪꯖꯔꯦ, ꯈꯪꯖꯔꯦ꯫ ꯕ꯭ꯔꯦꯛꯐꯥꯁ ꯇꯧꯔꯕꯣ?" ꯇꯥꯝꯅꯥ ꯆꯞ ꯂꯦꯞꯄꯒ ꯍꯥꯏꯕ ꯊꯣꯛꯇꯕꯒꯤ ꯂꯠ ꯂꯠ ꯕꯤ, ꯕꯤ, ꯕꯤ꯫ ꯐꯤꯔꯦꯞꯄꯁꯨ ꯃꯈꯨꯠꯅ ꯃꯌꯥꯗ ꯍꯨꯛꯄꯒꯤ ꯁꯥꯏꯟꯗꯣ ꯇꯧꯔꯛꯂꯒ, "ꯅꯣꯡꯉꯥꯟꯕꯗꯩ ꯀꯩꯀꯩ ꯆꯥꯔꯒꯦ ꯍꯥꯏꯕ?" "ꯑꯩꯅ ꯇꯨꯝꯕ ꯃꯐꯝꯗꯣ ꯑꯗ ꯂꯩꯍꯧꯋꯤ꯫ ꯑꯗꯨ ꯆꯥꯊꯣꯛꯎꯔꯣ꯫" "ꯍꯨ ꯍꯥꯞꯄꯝꯃꯗꯤ ꯀꯃꯥꯏꯅ ꯇꯧꯅꯤ? ꯅꯪ ꯍꯥꯟ ꯆꯥꯎ, ꯑꯗꯨꯒ ꯑꯩ ꯑꯃꯨꯛ ꯆꯥꯒꯦ꯫ ꯑꯩ ꯁꯤꯍꯟꯅꯤꯡꯕꯒꯤ ꯃꯤ ꯃꯁꯤꯡꯁꯦ ꯌꯥꯝ ꯌꯥꯝꯃꯦ꯫ ꯑꯆꯧ ꯑꯁꯥꯡꯒꯤ ꯏꯃꯨꯡꯗ ꯄꯣꯛꯎꯕꯁꯦ ꯌꯦꯛꯅꯕ ꯌꯥꯝ ꯆꯥꯎꯋꯦ꯫" ꯉꯥꯡꯅꯔꯤꯉꯩ ꯍꯣꯁꯄꯤꯇꯥꯜꯗꯨꯗ ꯂꯣꯏꯕ ꯔꯦꯕꯤꯠ ꯃꯆꯥꯁꯤꯡꯗꯣ ꯇꯤꯡꯒꯣꯏ ꯅꯥꯄꯤ ꯃꯔꯛꯇ ꯆꯦꯟ ꯆꯣꯡꯂꯒ ꯁꯥꯟꯅꯔꯒ ꯆꯥꯕ ꯌꯥꯕ ꯅꯥꯄꯤ ꯊꯠꯂꯒ ꯆꯥꯕꯗꯣ ꯎꯔꯨꯔꯦ꯫ ꯃꯃꯤꯠꯀ ꯁꯪꯇ꯭ꯔꯤꯛ ꯌꯦꯡꯉꯒ ꯍꯥꯏꯔꯛꯏ, "ꯀꯩꯅꯣ ꯑꯁꯤꯗꯤ? ꯃꯣꯏ ꯆꯥꯏꯁꯦ ꯀꯩꯅꯣ?" ꯒꯤꯠ ꯐꯝꯊꯔꯒ ꯌꯦꯡꯉꯤ꯫ ꯑꯗꯩ ꯑꯃꯨꯛ ꯀꯟꯅ ꯆꯦꯟꯁꯤꯟꯈ꯭ꯔꯦ꯫ ꯔꯦꯕꯤꯠꯇꯨꯅ ꯆꯥꯔꯤꯕ ꯅꯥꯄꯤꯗꯣ ꯄꯠ ꯊꯠꯂꯒ ꯃꯌꯥꯗ ꯍꯨꯛꯆꯤꯜꯂꯒ ꯆꯞ ꯆꯞ ꯁꯥꯏꯔꯛꯏ꯫ ꯆꯦꯟꯁꯤꯜꯂꯒ ꯈꯥꯝꯅꯕꯗꯤ ꯍꯣꯠꯅꯖꯕꯅꯤ, ꯅꯪꯍꯧꯕ ꯖꯥꯠ ꯅꯠꯇꯦ, ꯃꯌꯥꯗ ꯍꯨꯛꯈꯤꯕꯅ ꯍꯥꯟꯈꯤꯕꯅꯤ꯫ ꯐꯤꯔꯦꯞꯄꯅ ꯃꯈꯨꯠꯇꯩ ꯅꯥꯄꯤꯗꯣ ꯁꯠ ꯃꯨꯜꯂꯒ, "ꯑꯗꯨ ꯆꯥꯕ ꯌꯥꯗꯦ꯫ ꯃꯣꯏꯅ ꯆꯥꯏꯁꯤꯗꯤ ꯑꯩ ꯀꯨꯆꯨ ꯃꯛꯁꯤꯜꯂꯦꯕ, ꯑꯗꯨꯒꯤ ꯁꯨꯃꯥꯏꯅ ꯉꯧꯅꯕ ꯃꯣꯏꯅ ꯆꯥꯕꯁꯦ ꯆꯥꯒꯦ꯫" "ꯌꯥꯔꯣꯏ ꯍꯥꯏꯕ ꯅꯪꯅ ꯆꯥꯕ꯫" ꯇꯥꯝꯅꯥꯁꯨ ꯌꯥꯗꯦ ꯍꯥꯏꯕꯗꯨꯗ ꯊꯨꯏ ꯂꯥꯎꯅ ꯌꯥꯝꯅ ꯀꯟꯅ ꯁꯤꯠꯇꯣꯛꯈ꯭ꯔꯦ꯫ "ꯍꯣꯏ, ꯍꯥꯎꯁꯨ ꯍꯥꯎꯇꯦ꯫ ꯆꯪꯉꯁꯤ ꯂꯥꯎ꯫" "ꯇꯜꯂꯦ꯫ ꯂꯝ ꯍꯦꯟꯕ, ꯉꯥꯡꯅꯕ ꯌꯥꯗꯕ ꯃꯤꯁꯦ ꯑꯩꯅ ꯌꯥꯗꯦ꯫ ꯍꯩꯅꯗꯦ, ꯁꯥꯎꯅꯤꯡꯉꯤ꯫" "ꯁꯥꯎꯅꯤꯡ ꯁꯥꯎꯖꯧꯅ, ꯅꯪꯅ ꯁꯥꯎꯕꯗꯨꯕꯨ ꯑꯩꯅ ꯂꯥꯟꯖꯗꯦ, ꯁꯥꯎꯅꯨ ꯁꯥꯎꯅꯨꯅ ꯇꯥꯟꯅꯒꯗ꯭ꯔꯣ?" ꯉꯁꯥꯏꯗꯩ ꯇꯨꯃꯤꯟ ꯌꯦꯡꯉꯝꯕ ꯑꯦꯔꯣꯟꯗ ꯑꯣꯟꯁꯤꯜꯂꯒ, "ꯏꯇꯥꯎꯕꯤ, ꯆꯪꯉꯁꯤ" ꯍꯥꯏꯔꯒ ꯆꯪꯈꯤꯕꯗꯨꯒꯤ ꯃꯇꯨꯡꯗ ꯇꯥꯟꯅꯔꯛꯏ꯫ ꯁꯠ ꯂꯥꯎꯅ ꯃꯃꯥꯡꯗ ꯂꯦꯞꯁꯤꯜꯂꯒ, "ꯀꯩꯅꯣꯝ ꯍꯥꯏꯒꯦ꯫" ꯐꯤꯔꯦꯞꯄꯁꯨ ꯃꯈꯣꯡ ꯂꯦꯞꯇꯦ꯫ "ꯀꯣꯟꯅ ꯍꯥꯏꯔꯣ, ꯑꯩꯅ ꯍꯥꯏꯕ ꯏꯟꯗꯕ ꯃꯤꯗ ꯑꯩ ꯋꯥ ꯉꯥꯡꯗꯦ꯫" ꯇꯥꯝꯅꯥ ꯁꯥꯎꯈ꯭ꯔꯦ꯫ ꯑꯃꯨꯛꯀꯁꯨ ꯄ꯭ꯔꯞ ꯄ꯭ꯔꯞ ꯇꯥꯟꯅꯔꯛꯏ꯫ ꯃꯃꯥꯡꯗ ꯂꯦꯞꯄꯒ ꯃꯃꯤꯠ ꯁꯥꯡꯇꯣꯛꯂ ꯌꯦꯡꯉꯤ꯫ ꯐꯤꯔꯦꯞꯄꯁꯨ ꯍꯩꯅꯗꯕꯗ ꯂꯣꯏꯔꯦ꯫ ꯑꯗꯨꯕꯨ ꯅꯨꯄꯤꯁꯤꯅꯗꯤ ꯉꯝꯍꯜꯂꯔꯣꯏ, ꯍꯦꯛ ꯉꯝꯈꯤꯕꯗ ꯃꯥꯅ ꯍꯦꯟꯖꯤꯟꯈ꯭ꯔꯅꯤ ꯍꯥꯏꯕꯒꯤ ꯊꯩꯗꯣꯛꯂꯒ ꯆꯠꯂꯤ꯫ ꯇꯨꯡꯗ ꯂꯦꯞꯍꯧꯕꯤꯗꯣ ꯅꯨꯄꯥꯁꯤꯒꯤ ꯍꯧꯈꯤꯕ ꯋꯥꯔꯤ ꯈꯪꯕꯒꯨꯝꯅ ꯂꯥꯎꯔꯛꯏ, "ꯅꯔꯝ ꯆꯠꯇꯨꯅꯅꯤ ꯅꯨꯄꯤꯅ ꯍꯨꯟꯗꯣꯛꯄꯤꯔꯝꯃꯤꯗꯣ!" ꯇꯁꯦꯡꯅꯃꯛꯁꯨ ꯀꯥꯏꯅꯈꯤꯕ ꯑꯣꯏꯕꯅ ꯊꯃꯣꯏꯗ ꯈꯤꯇꯪꯗꯤ ꯄꯥꯟꯕꯅꯤ꯫ ꯑꯗꯨꯕꯨ ꯂꯦꯞꯂꯨꯗꯦ, ꯃꯅꯨꯡꯗ ꯆꯪꯁꯤꯟꯈꯤ꯫ ꯇꯥꯝꯅꯥꯁꯨ ꯍꯟꯖꯤꯜꯂꯒ ꯆꯪꯁꯤꯜꯂꯨꯗꯦ꯫ ꯃꯁꯥ ꯈꯔ ꯁꯣꯜꯂꯤ ꯍꯥꯏꯕꯕꯨ ꯋꯥꯈꯜꯗꯤ ꯁꯣꯟꯕ ꯑꯣꯏꯗꯕꯅ ꯉꯝꯒꯗꯕꯣꯏꯗ ꯅꯤꯡꯕꯅꯤ꯫ ꯀꯩꯁꯨ ꯅꯥꯗꯕꯒꯨꯝꯅ ꯈꯟꯖꯩ꯫ ꯇꯞꯅ ꯊꯣꯔꯛꯂꯦ꯫ ꯑꯀꯣꯏꯕꯗꯨꯗ ꯀꯣꯏꯆꯠ ꯆꯠꯂꯤ꯫ ꯀꯟꯅ ꯆꯠꯄ ꯅꯠꯇꯦ, ꯃꯣꯜꯍꯥꯏꯅꯗꯨꯅ ꯆꯠꯄꯅꯤ꯫ ꯃꯨꯔꯨꯝ ꯃꯨꯔꯨꯝꯁꯨ ꯁꯣꯜꯂꯛꯏ꯫ ꯌꯥꯝ ꯐꯥꯎꯔꯦꯅ ꯇꯧꯔꯤ ꯃꯥꯜꯂꯦꯅꯦ꯫ ꯊꯦꯡꯅꯔꯦ, ꯒꯥꯔꯗꯦꯟ ꯂꯩꯕꯗꯣ꯫ ꯃꯇꯝ ꯑꯣꯏꯕꯒꯤ ꯄꯥꯛꯇꯛꯅꯅ ꯁꯥꯠꯂꯤꯕ ꯂꯩ ꯃꯌꯥꯝꯗꯨꯅ ꯊꯃꯣꯏ ꯁꯨꯝꯈ꯭ꯔꯦ꯫ ꯀꯟꯅ ꯆꯦꯟꯁꯤꯜꯂꯛꯄꯗ ꯈꯨꯗꯤ ꯊꯤꯗꯨꯅ ꯎꯞꯊꯨꯔꯒ ꯇꯨꯁꯤꯟꯈꯤ꯫ ꯃꯁꯥ ꯁꯣꯟꯕꯅ ꯏꯊꯛ ꯊꯛꯀꯠꯅ ꯆꯦꯟꯁꯤꯟꯕꯗꯨꯗ ꯇꯨꯁꯤꯟꯕꯅꯤ꯫ ꯁꯨꯒꯠꯇꯨꯅ ꯍꯧꯒꯠꯀꯦ ꯇꯧꯕꯗ ꯃꯥꯒꯤ ꯃꯈꯨꯠꯇꯨꯗ ꯀꯨꯔꯥꯛ ꯃꯆꯥ ꯑꯃ ꯄꯥꯏꯁꯤꯜꯂꯛꯇꯨꯅ ꯇꯣꯡꯂꯔꯦ꯫ ꯃꯣꯃꯣꯟ ꯇꯧꯈꯤ꯫ ꯅꯣꯛꯃꯤ ꯅꯣꯛꯃꯤ ꯌꯦꯡꯉꯤ꯫ ꯃꯈꯨꯠꯀ ꯂꯦꯡꯗꯦ, ꯈꯣꯡ ꯀꯨꯜꯂꯒ ꯃꯨꯔꯇꯤ ꯑꯣꯜꯂꯒ ꯂꯩꯈ꯭ꯔꯦ꯫ ꯀꯨꯔꯥꯛꯇꯨꯅ ꯑꯇꯣꯞꯄ ꯇꯥꯏꯕꯪ ꯑꯃꯗ ꯇꯥꯎꯍꯟꯕꯒꯨꯝꯅ ꯂꯩꯈ꯭ꯔꯦ꯫ ꯃꯥꯒꯤ ꯋꯥꯈꯜꯒꯤ ꯇꯥꯏꯕꯪꯗꯨꯗꯗꯤ ꯃꯍꯥꯛꯁꯦ ꯅꯣꯡꯗꯣꯜ ꯑꯇꯤꯌꯥ ꯃꯊꯛꯀꯤ ꯂꯩꯆꯤꯟꯅ ꯂꯩꯀꯪꯂꯥ ꯑꯣꯏꯕ ꯃꯐꯝꯗꯨꯒꯤ ꯂꯥꯏꯔꯦꯝꯕꯤꯒꯨꯝꯅ ꯈꯟꯕꯅꯤ꯫ ꯀꯨꯔꯥꯛ ꯃꯆꯥ ꯃꯆꯥꯅ ꯁꯝꯂꯥꯡꯗ ꯇꯣꯡ, ꯅꯤꯡꯊꯤꯅ ꯀꯨꯞꯅ ꯁꯥꯠꯂꯤꯕ ꯂꯩꯔꯥꯡꯁꯤꯡꯅ ꯂꯨꯍꯨꯞ ꯑꯣꯏ꯫ ꯀꯌꯥꯗꯤ ꯐꯖꯈ꯭ꯔꯦ ꯃꯥꯒꯤ ꯋꯥꯈꯜꯒꯤ ꯇꯥꯏꯕꯪꯗꯨꯗꯗꯤ꯫ ꯀꯣꯏꯂꯩ ꯂꯩꯗꯨꯅ ꯌꯦꯡꯉꯤ꯫ ꯃꯁꯥꯗꯣ ꯅꯨꯡꯉꯥꯏꯃꯟꯕꯅ, ꯍꯔꯥꯎꯃꯟꯕꯅ ꯋꯥꯈꯜꯒ ꯂꯣꯏꯅ ꯃꯥꯡꯈꯤ꯫ ꯀꯨꯔꯥꯛ ꯃꯌꯥꯝꯗꯨꯅ ꯃꯅꯥꯛꯇ ꯀꯣꯏꯄꯥꯏ ꯄꯥꯏꯔꯒ ꯃꯥꯅ ꯍꯨꯔꯨ ꯍꯨꯔꯨ ꯎꯪꯂꯒ ꯁꯥꯟꯅꯔꯝꯃꯤ꯫ "ꯀꯩꯗꯧꯔꯤꯅꯣ ꯑꯗꯨꯗ?" ꯏꯌꯥꯛ ꯌꯥꯛꯅ ꯀꯤꯍꯟꯕ ꯈꯣꯟꯖꯦꯜꯗꯨꯗ ꯑꯁꯦꯡꯕ ꯇꯥꯏꯕꯪꯗꯨꯗ ꯍꯜꯂꯛꯂꯦ꯫ ꯐꯨꯛ ꯍꯧꯒꯠꯂꯛꯏ꯫ ꯇꯣꯡꯍꯟꯅꯤꯡꯕ ꯀꯨꯔꯥꯛꯇꯨꯁꯨ ꯃꯈꯨꯠꯅ ꯇꯥꯟꯊꯣꯛꯈꯤ, ꯐ꯭ꯔꯪ ꯀꯟꯊꯣꯛꯂꯒ꯫ ꯈꯣꯟꯖꯦꯜꯗꯨ ꯃꯌꯦꯛ ꯁꯦꯡꯅ ꯈꯪꯕꯅ ꯃꯁꯥꯗꯨ ꯀꯤꯕꯒꯤ ꯅꯤꯛꯂꯛꯏ꯫ ꯂꯩꯊꯣꯔꯛꯂꯒ ꯌꯦꯡꯉꯤ꯫ ꯏꯁꯥꯎ ꯁꯥꯎꯅ ꯃꯉꯣꯟꯗ ꯌꯦꯡꯂꯝꯃꯤ꯫ ꯑꯔꯥꯟꯕ, ꯍꯨꯔꯥꯟꯕ ꯊꯕꯛ ꯇꯧꯈꯤꯕꯒꯨꯝꯅ ꯃꯥꯕꯨ ꯌꯦꯡꯂꯒ ꯉꯥꯏꯗꯨꯅ ꯂꯩꯈ꯭ꯔꯦ ꯈꯜꯂꯛꯏ꯫ ꯀꯤꯕꯒꯤ ꯍꯧꯅꯕꯤ ꯍꯨꯠ ꯂꯩꯔꯒ ꯀꯟꯅ ꯆꯦꯜꯂꯤ ꯇꯥꯅꯩ ꯅꯨꯄꯥꯁꯤꯅ꯫ ꯑꯗꯨꯒ ꯐꯥꯔꯒ ꯁꯦꯠ ꯂꯥꯏꯅ ꯊꯥꯖꯤꯟꯕꯅꯤ ꯃꯃꯥꯏꯗꯨꯗ꯫ ꯁꯥꯍꯤꯡ ꯆꯥꯕ ꯃꯤꯁꯛꯅ ꯁꯔꯥꯛ ꯇꯝꯃꯝꯗꯥꯏꯗꯨ ꯃꯥꯜꯂꯤ ꯅꯨꯄꯥꯗꯨꯒꯤ ꯁꯛꯐꯝꯗꯣ꯫ ꯃꯃꯥꯏ ꯃꯃꯤꯠ ꯐꯥꯎꯕ ꯏꯔꯨ ꯂꯨꯗꯕꯒꯨꯝ ꯆꯅꯩꯅꯕ ꯁꯛꯇꯝꯅꯤ꯫ ꯀꯤꯕꯅ ꯂꯣꯏꯈ꯭ꯔꯦ꯫ ꯃꯤ ꯑꯃꯕꯨ ꯏꯔꯥꯏ ꯂꯥꯏꯅꯒ ꯍꯥꯠꯈꯤꯗꯧꯕ ꯍ꯭ꯌꯨꯃꯦꯟ ꯇ꯭ꯔꯥꯐꯤꯀꯤꯡ ꯃꯨꯚꯤꯒꯤ ꯇ꯭ꯔꯥꯐꯤꯀꯔꯁꯤꯡꯗꯨꯕꯨ ꯃꯥꯜꯂꯤ꯫ ꯁꯥ ꯁꯟꯒꯨꯝꯅ ꯆꯤꯡꯂꯒ ꯐꯨꯔꯒ ꯄꯨꯁꯤꯜꯂꯛꯏ꯫ ꯑꯃꯗꯨꯁꯨ ꯀꯤꯕꯒꯤ ꯍꯧꯅꯕꯤ ꯅꯤꯡꯈꯣꯝꯕꯅ ꯆꯤꯡꯂꯒ ꯄꯨꯔꯛꯄꯗ ꯃꯥꯅ ꯌꯥꯔꯝꯗꯦ꯫ ꯂꯩꯍꯧꯅꯕ ꯃꯈꯨꯠ ꯁꯠꯅꯕ ꯍꯣꯠꯅꯔꯛꯂꯝꯃꯤ꯫ ꯃꯥꯅ ꯑꯗꯨꯃꯥꯏ ꯇꯧꯔꯤꯈꯩ ꯅꯤꯡꯈꯣꯝꯕꯅꯁꯨ ꯍꯦꯟꯖꯤꯜꯂꯛꯏ꯫ ꯇꯥꯝꯅꯥꯗꯨ ꯃꯈꯥꯗ ꯉꯦꯛ ꯐꯝꯊꯩ꯫ ꯑꯗꯨꯕꯨ ꯃꯄꯥꯡꯒꯜ ꯐꯕ ꯅꯤꯡꯈꯣꯝꯕꯅ ꯆꯤꯡꯕꯗ ꯌꯥꯎꯔꯛꯏ꯫ ꯍꯣꯁꯄꯤꯇꯥꯜ ꯃꯅꯨꯡꯗ ꯆꯪꯁꯤꯜꯂꯛꯄꯗ ꯁ꯭ꯇꯥꯐꯁꯤꯡꯗ ꯅꯠꯇꯅ ꯄꯦꯁꯦꯟꯠꯁꯤꯡꯗꯨ ꯐꯥꯎ ꯀꯤꯕꯒꯤ ꯆꯞ ꯆꯞ ꯂꯦꯞꯂꯒ ꯌꯦꯡꯅꯔꯝꯃꯤ꯫ ꯂꯥꯛꯇꯅ ꯏꯟꯊꯨꯔꯒ ꯆꯩꯗꯨꯅ ꯑꯣꯔꯗꯔ ꯇꯧꯈꯤ, "ꯁꯤ ꯌꯥꯝ ꯊꯨꯅ ꯄꯨꯁꯤꯟꯈꯣ!" ꯃꯈꯥ ꯇꯥꯅ ꯋꯥ ꯉꯥꯡꯅꯕ ꯇꯧꯔꯤꯉꯩ ꯑꯦꯔꯣꯟꯅ ꯃꯅꯥꯛ ꯆꯪꯁꯤꯜꯂꯛꯏ꯫ ꯃꯤꯅꯧꯗꯨ ꯎꯕꯗ ꯅꯤꯡꯈꯣꯝꯕ ꯑꯗꯨꯝ ꯋꯥꯈꯜ ꯁꯠ ꯇꯥꯏ꯫ ꯑꯅꯧꯕ MDꯗꯨꯅꯤ ꯍꯥꯏꯕ ꯈꯪꯉꯤ꯫ ꯃꯥꯅ ꯇꯧꯔꯤꯕ ꯅꯦꯆꯔꯗꯣ ꯑꯅꯧꯕ ꯃꯤꯁꯛꯁꯦ ꯂꯩꯔꯝꯒꯅꯤ ꯈꯜꯂꯨꯗꯕꯅ ꯃꯍꯥꯛꯁꯨ ꯇꯧꯈꯤꯕꯅꯤ꯫ ꯈꯤꯇꯪꯗꯤ ꯈꯧꯇꯛ ꯆꯥꯔꯦ ꯍꯥꯏꯕꯕꯨ ꯃꯈꯥ ꯇꯥꯔꯛꯏ, ꯅꯔꯁ ꯀꯧꯔꯒ, "ꯁꯨꯔꯣ, ꯃꯥꯒꯤ ꯍꯤꯗꯥꯛꯇꯣ ꯀꯥꯞꯄꯩ ꯃꯇꯝ ꯌꯧꯔꯦ, ꯄꯨꯁꯤꯟꯈ꯭ꯔꯣ ꯆꯠꯂꯣ꯫" ꯃꯌꯨꯝ ꯍꯜꯂꯒꯦ ꯇꯧꯔꯝꯕ ꯁꯨꯔꯣꯗꯨ ꯊꯨꯅ ꯆꯪꯁꯤꯜꯂꯒ, "ꯍꯣꯏ ꯁꯔ," ꯍꯥꯏꯔꯒ ꯇꯥꯝꯅꯥꯗꯨ ꯃꯥꯅ ꯄꯨꯁꯤꯟꯈ꯭ꯔꯦ꯫ ꯀꯞ ꯀꯞꯂꯒ ꯆꯪꯈꯤ ꯅꯨꯄꯤꯗꯨꯁꯨ ꯃꯥꯒꯤ ꯌꯥꯅꯤꯡꯗꯕ ꯐꯣꯡꯗꯣꯛꯂꯒ, "ꯑꯩ ꯍꯤꯗꯥꯛ ꯀꯥꯞꯅꯤꯡꯗꯦ꯫ ꯑꯗꯨ ꯍꯤꯗꯥꯛꯇꯣ ꯑꯩ ꯀꯥꯞꯅꯤꯡꯗꯦ꯫ ꯑꯩ ꯉꯥꯎꯗꯤꯌꯦ꯫ ꯍꯤꯗꯥꯛ ꯀꯥꯞꯄꯤꯅꯨ꯫ ꯒꯨꯂꯤ ꯑꯣꯏꯅ ꯆꯥꯒꯦꯕ꯫" ꯂꯥꯎꯔ ꯂꯥꯎꯔ ꯆꯪꯈꯤꯕꯒꯤ ꯑꯅꯤꯟꯕ ꯈꯣꯟꯖꯦꯜꯗꯨ ꯇꯥꯕꯗ ꯅꯨꯡꯉꯥꯏꯇꯕꯁꯨ ꯐꯥꯎꯏ꯫ ꯑꯦꯔꯣꯟꯁꯨ ꯌꯥꯝꯅ ꯅꯧꯕ ꯑꯣꯏꯕꯅ ꯀꯩꯝꯇ ꯍꯥꯏꯔꯝꯗꯦ꯫ ꯑꯗꯨꯕꯨ ꯀꯔꯤꯒꯨꯝꯕ ꯈꯔꯗꯤ ꯐꯣꯡꯗꯣꯛꯅꯤꯡꯕꯅꯤ꯫ ꯖꯨꯅꯤꯌꯔ ꯃꯥꯅ ꯁꯤꯅꯤꯌꯔ ꯑꯣꯏꯔꯤꯕ ꯃꯉꯣꯟꯗ ꯌꯥꯅꯤꯡꯗꯕ ꯋꯥꯍꯩ ꯈꯔ ꯍꯥꯏꯔꯨꯔꯗꯤ ꯅꯤꯡꯈꯣꯝꯕꯅ ꯑꯣꯟꯈꯠꯂꯒ ꯑꯆꯨꯝꯕ ꯁꯥꯔꯛꯀꯅꯤ ꯍꯥꯏꯕꯁꯦ ꯅꯤꯡꯈꯣꯝꯕꯒꯤ ꯁꯛꯐꯝꯗꯨꯗ ꯑꯗꯨꯝ ꯈꯪꯕꯅ ꯆꯤꯝꯕꯥꯜꯗꯨ ꯐꯣꯠꯆꯤꯟꯈꯤ꯫ ꯁꯛꯐꯝ ꯑꯃꯨꯛ ꯍꯣꯡꯉꯒ ꯅꯤꯡꯈꯣꯝꯕꯅ, "ꯑꯅꯧꯕ ꯀꯟꯁꯜꯇꯦꯟꯗꯨꯅꯤꯀꯣ?" ꯑꯦꯔꯣꯟꯅ, "ꯍꯣꯏ ꯗꯣꯛꯇꯔ꯫" "ꯌꯥꯝ ꯅꯨꯡꯉꯥꯏꯖꯔꯦ, ꯃꯌꯥꯝ ꯄꯨꯂꯞ ꯍꯣꯠꯅꯃꯤꯟꯅꯁꯤ, ꯑꯩꯒꯤ ꯃꯤꯒꯤ ꯍꯥꯏꯕ ꯈꯥꯛꯇꯅ꯫" "ꯍꯣꯏ ꯗꯣꯛꯇꯔ꯫" "ꯑꯗꯨꯕꯨ ꯑꯔꯥꯏꯕꯗꯤ ꯑꯣꯏꯗꯦ, ꯃꯌꯥꯝꯁꯦ ꯉꯝꯅ ꯉꯝꯅꯕ ꯍꯣꯠꯅꯕꯗ꯫ ꯐꯔꯦ, ꯗ꯭ꯌꯨꯇꯤ ꯐꯖꯅ ꯇꯧꯖꯔꯣ꯫" ꯀꯨꯏꯅ ꯂꯩꯔꯝꯗꯦ, ꯅꯤꯡꯈꯣꯝꯕ ꯊꯨꯅ ꯃꯥꯒꯤ ꯀꯦꯕꯤꯟ ꯂꯣꯝꯗ ꯆꯪꯉꯛꯂꯝꯃꯤ꯫ ꯆꯤꯌꯔꯗꯨꯗ ꯐꯝꯊꯩ, ꯁꯣꯔ ꯍꯣꯟꯗꯣꯛꯏ꯫ "ꯑꯩꯁꯨ ꯁꯥꯎꯅꯤꯡꯕꯅ ꯑꯅꯧꯕ ꯂꯥꯛꯄ ꯃꯤꯒ ꯎꯔꯨꯗ꯭ꯔꯦ꯫" ꯑꯌꯨꯛꯅꯤ, ꯄꯨꯡ 11 ꯇꯥꯔꯛꯄ ꯑꯗꯨꯋꯥꯏꯗ ꯊꯕꯛ ꯂꯥꯛꯏ꯫ ꯂꯥꯛꯄꯒ ꯃꯥꯒꯤ ꯇꯧꯐꯝ ꯊꯣꯛꯄ ꯄꯦꯁꯦꯟ ꯔꯥꯎꯟ ꯂꯣꯏꯅ ꯆꯦꯛ ꯆꯠꯄꯗ ꯅꯍꯥꯟꯈꯛ ꯇꯒꯠ ꯇꯒꯠ ꯇꯦꯛꯅ ꯂꯩꯍꯧꯕꯤꯗꯣ ꯋꯥꯔꯤ ꯁꯥꯕ ꯌꯥꯗꯦ ꯍꯥꯏꯅ ꯃꯍꯧꯁꯥꯒꯨꯝꯅ ꯁꯣ ꯂꯣꯟꯁꯤꯜꯂꯒ ꯊꯝꯂꯝꯕꯗꯣ ꯊꯦꯡꯅꯔꯦ꯫ ꯈꯤꯇꯪ ꯁꯥꯎꯏ, ꯊꯣꯔꯛꯂꯒ ꯊꯕꯥ ꯊꯤꯔꯛꯏ꯫ ꯁ꯭ꯇꯥꯐ ꯅꯔꯁꯀꯤ ꯔꯨꯝꯗ ꯂꯩꯔꯝꯃꯤ, ꯅꯔꯁ ꯑꯃ ꯑꯅꯤꯒ ꯄꯨꯂꯞꯅ꯫ ꯄ꯭ꯔꯕꯞ ꯆꯪꯁꯤꯜꯂꯛꯂꯒ, "ꯏꯆꯦ, ꯔꯨꯝ ꯅꯝꯕꯔ 112ꯒꯤ ꯄꯦꯁꯦꯟꯁꯦ ꯀꯃꯥꯏꯅ ꯇꯧꯕꯅꯣ? ꯅꯍꯥꯟꯗꯤ ꯀꯩꯁꯨ ꯇꯧꯍꯧꯗꯗꯥꯏꯅꯦ?" ꯊꯕꯥꯅ, "ꯁꯔ, ꯅꯍꯥꯟ ꯁꯨꯔꯨꯒꯤ ꯃꯈꯧꯔꯤ ꯃꯦꯠꯄꯗꯒꯤ ꯗꯣꯛꯇꯔ ꯅꯤꯡꯈꯣꯝꯕꯅ ꯁꯨꯃꯥꯏ ꯊꯝꯃꯣ, ꯅꯠꯇ꯭ꯔꯒꯗꯤ ꯄꯦꯁꯦꯟ ꯑꯇꯩꯗꯁꯨ ꯁꯣꯛꯂꯛꯀꯅꯤꯅ ꯊꯝꯕꯅꯤ꯫ ꯑꯗꯨ ꯃꯄꯥꯟꯗꯒꯤ ꯂꯣꯛ ꯈꯛ ꯇꯧꯔꯒ ꯊꯝꯕꯁꯨ ꯌꯥꯏ꯫ ꯁꯣ ꯂꯣꯜꯂꯒ ꯊꯝꯕꯁꯤꯗꯤ ꯐꯖꯃꯟꯗꯦ꯫ ꯅꯤꯌꯣꯝꯁꯨ ꯅꯠꯇꯦ꯫ ꯆꯦꯛꯁꯤꯟꯗꯕ ꯅꯦꯒ꯭ꯂꯤꯖꯦꯟꯁꯅ ꯀꯔꯤ ꯑꯣꯏꯍꯜꯂꯛꯀꯅꯤ ꯈꯪꯕ ꯉꯝꯕꯤꯗꯕ꯭ꯔꯥ? ꯏꯟꯁꯄꯦꯛꯁꯟ ꯂꯥꯛꯄ ꯃꯇꯝ ꯊꯣꯛꯑꯗꯤ ꯑꯩꯈꯣꯏꯅ ꯀꯔꯤ ꯄꯥꯎꯈꯨꯝ ꯄꯤꯅꯤ? ꯁꯥꯔ, ꯁꯣ ꯄꯤꯔꯛꯑꯣ꯫ ꯊꯕꯥꯁꯨ ꯐꯤꯔꯦꯞꯄꯒꯤ ꯃꯅꯥꯛ ꯆꯪꯁꯤꯜꯂꯒ ꯃꯈꯨꯠꯇ ꯁꯣꯗꯣ ꯁꯤꯟꯅꯔꯛꯂꯝꯃꯤ꯫ ꯃꯗꯨ ꯄꯥꯏꯔꯒ ꯔꯨꯝ ꯅꯝꯕꯔ 112ꯗ ꯂꯥꯛꯂꯝꯃꯤ꯫ ꯁꯣ ꯍꯥꯡꯗꯨꯅ ꯆꯪꯉꯛꯏ꯫ ꯔꯨꯝꯗꯤ ꯃꯩ ꯊꯥꯜꯂꯝꯃꯤ꯫ ꯇꯨꯝꯗꯨꯅ ꯂꯩꯔꯝꯃꯤ ꯇꯥꯝꯅꯥꯁꯨ꯫ ꯃꯅꯥꯛ ꯆꯪꯁꯤꯜꯂꯛꯂꯒ ꯂꯦꯞꯂꯨꯏ꯫ ꯃꯑꯣꯡ ꯃꯇꯧ ꯍꯥꯏꯐꯦꯠ ꯌꯦꯡꯉꯤ꯫ ꯁꯛꯇꯝ ꯌꯦꯡꯂꯤꯉꯩ ꯃꯃꯤꯠ ꯅꯥ ꯃꯁꯠ ꯄꯥꯡꯊꯣꯔꯛꯂꯒ ꯊꯛ ꯑꯃꯨꯛ ꯎꯏꯁꯤꯟꯈꯤ꯫ ꯄꯥꯈꯠꯂꯨꯕꯗꯣ ꯈꯤꯇꯪꯗꯤ ꯐꯔꯛꯂꯦ꯫ ꯇꯧꯁꯟꯅꯕ ꯌꯥꯝ ꯍꯩꯔꯦ꯫ ꯍꯥꯏꯔꯛꯄꯗ ꯃꯃꯤꯠ ꯑꯅꯤꯃꯛ ꯏꯈꯦꯡ ꯈꯦꯡꯅ ꯁꯠ ꯄꯥꯡꯊꯣꯔꯛꯂꯝꯃꯤ꯫ ꯇꯧꯁꯟꯅꯕ ꯅꯠꯇꯦ ꯍꯥꯏꯔꯒ ꯍꯀꯝ ꯁꯨꯛꯆꯟ ꯆꯟꯅꯤꯡꯗꯅ ꯆꯪꯈꯠꯂꯛꯏ꯫ ꯉꯔꯥꯡ ꯅꯪ ꯂꯥꯛꯇ꯭ꯔꯤꯁꯦ ꯀꯩꯒꯤꯅꯣ? ꯑꯩ ꯑꯣꯐ ꯑꯣꯏꯕ ꯑꯗꯨꯏꯅꯤ꯫ ꯅꯪꯗꯤ ꯑꯩꯒꯁꯨ ꯌꯥꯝ ꯃꯨꯟꯅ ꯈꯪꯉꯝꯃꯤꯅ꯫ ꯇꯥꯝꯅ ꯍꯧꯒꯠꯂꯛꯂꯒ, ꯈꯪꯗ꯭ꯔꯗꯤ ꯀꯩꯅꯣ? ꯐꯤꯔꯦꯞꯄ ꯂꯛꯅꯔꯛꯏ, ꯂꯛꯅꯕ ꯃꯥꯟꯗꯅ ꯂꯛꯅꯔꯛꯂꯝꯃꯤ꯫ ꯑꯩꯁꯦ ꯁꯛ ꯌꯥꯝ ꯐꯖꯕꯩ ꯅꯪꯅ ꯃꯁꯛ ꯈꯪꯕ ꯑꯣꯏꯔꯝꯒꯅꯤ꯫ ꯃꯁꯛ ꯐꯖꯕ ꯑꯩꯈꯣꯏꯁꯦ ꯂꯩꯁꯥꯕꯤ ꯃꯌꯥꯝꯒꯤ ꯀ꯭ꯔꯁ ꯑꯣꯏꯔ ꯂꯩꯔꯕꯅꯤ꯫ ꯀ꯭ꯔꯁꯀ ꯍꯥꯏꯕꯗꯣ ꯈꯪꯗ꯭ꯔꯕꯁꯨ ꯋꯥꯍꯩ ꯄꯔꯦꯡꯗꯨꯅ ꯑꯗꯨꯝ ꯀꯟꯁꯦꯞꯇꯤ ꯂꯩꯔꯝꯃꯤ꯫ ꯌꯥꯅꯤꯡꯗꯕꯒꯤ ꯐꯩꯖꯩ ꯌꯦꯡꯂꯛꯏ꯫ ꯃꯁꯛ ꯊꯤꯗ ꯊꯤꯔꯕ, ꯅꯣꯡꯃ ꯎꯈꯤꯕ ꯑꯣꯏꯔꯁꯨ ꯃꯊꯪ ꯊꯦꯡꯅꯕꯗ ꯂꯥꯛꯁꯤꯟꯕ ꯉꯝꯕꯅꯤ꯫ ꯐꯗ ꯐꯖꯔꯕ, ꯑꯗꯨꯝ ꯅꯣꯡꯃ ꯎꯈꯤꯕꯗ ꯀꯥꯎꯕ ꯁꯨꯛꯉꯝ ꯉꯝꯗꯕꯅꯤ꯫ ꯁꯦꯂꯨꯡꯕ, ꯅꯪꯁꯦ ꯐꯖꯕꯩ ꯅꯠꯇꯦ, ꯊꯤꯃꯟꯕꯩ꯫ ꯋꯥꯉꯥꯡ ꯁꯉꯥꯡ ꯅꯨꯡꯁꯤꯃꯟꯗꯕꯩ ꯅꯤꯡꯁꯤꯡꯕꯅꯤ꯫ ꯑꯩ ꯀꯩꯅꯣꯝ ꯍꯥꯏꯒꯦ꯫ ꯇꯥꯔꯤꯌꯦ꯫ ꯑꯩꯅ ꯅꯍꯥꯟ ꯂꯩ ꯃꯌꯥꯝ ꯁꯥꯠꯄ ꯃꯐꯝ ꯑꯃꯗ ꯆꯠꯂꯦ꯫ ꯑꯗꯨꯏ ꯃꯐꯝꯗꯨꯗ ꯆꯠꯂꯨꯁꯤꯔꯥ? ꯃꯪꯗ ꯆꯠꯄ ꯑꯣꯏꯔꯝꯅꯤꯗ꯫ ꯃꯪꯗ ꯎꯕ ꯃꯐꯝꯗꯤ ꯇꯥꯏꯕꯪꯗ ꯂꯩꯕꯁꯨ ꯂꯩ, ꯂꯩꯇꯕꯁꯨ ꯂꯩ꯫ ꯃꯪ ꯅꯠꯇꯦ꯫ ꯑꯩ ꯊꯣꯡ ꯍꯥꯡꯉ ꯊꯅꯝꯒꯦ, ꯂꯩꯔꯝꯃꯨ꯫ ꯑꯗꯨꯒꯅꯦ, ꯒꯥꯔꯗꯦꯟꯗ ꯄꯨꯕꯤꯒꯦ꯫ ꯍꯥꯏꯔꯒ ꯊꯣꯛꯈ꯭ꯔꯦ꯫ ꯅꯨꯄꯤꯁꯤꯁꯨ ꯀꯩꯅꯣ ꯍꯥꯏꯅ ꯃꯪ ꯃꯪꯒ ꯂꯩꯍꯧꯏ꯫ ꯒꯥꯔꯗꯦꯟ ꯍꯥꯏ ꯍꯥꯏꯗꯨꯅ ꯍꯧꯒꯠꯂꯛꯂꯦ꯫ ꯅꯣꯛꯃꯤ ꯅꯣꯛꯃꯤ ꯔꯨꯝꯗꯨꯗꯒꯤ ꯊꯣꯔꯛꯄꯗ ꯑꯇꯣꯞꯄ ꯃꯦꯟꯇꯦꯜꯒꯤ ꯄꯦꯁꯦꯟ ꯑꯃꯁꯨ ꯆꯠꯂ ꯂꯩꯔꯝꯃꯤ꯫ ꯃꯅꯥꯛꯇ ꯆꯦꯟꯁꯤꯜꯂꯒ, "ꯒꯥꯔꯗꯦꯟ ꯆꯧꯁꯤꯔꯣ?" ꯄꯦꯁꯦꯟꯗꯨꯅ, "ꯃꯤ ꯁꯤꯔꯒ ꯂꯪꯊꯣꯛꯐꯝꯗꯨꯗ ꯆꯠꯂꯨꯆꯣ ꯅꯪꯗꯤ꯫ ꯃꯤ ꯑꯁꯤꯕ ꯃꯌꯥꯝ ꯇꯥꯍꯧꯕꯅꯦ꯫ ꯉꯥꯏꯍꯥꯛ ꯂꯩꯔꯗꯤꯅꯦ, ꯑꯁꯤꯕ ꯍꯛꯆꯥꯡ ꯇꯦꯁ ꯇꯧꯔꯨ ꯂꯥꯎ, ꯑꯣꯇꯣꯞꯁꯤ ꯔꯤꯄꯣꯔꯠ ꯄꯤꯌꯨ ꯍꯥꯏꯗꯅ ꯑꯩ ꯀꯧꯔꯛꯑꯅꯤ꯫ ꯑꯗꯨꯗ ꯄꯨꯕꯤꯒꯦ꯫ ꯍꯧꯖꯤꯛꯀꯤꯗꯤꯅꯦ ꯑꯣꯐꯤꯁ ꯀꯥꯔꯨꯈꯤꯒꯦ꯫" ꯇꯝꯅꯥꯅ, "ꯑꯗꯨꯗꯤ ꯒꯥꯔꯗꯦꯟꯁꯨ ꯃꯣꯡꯐꯝꯂꯣ?" "ꯅꯠꯇꯦ, ꯃꯤ ꯍꯥꯠꯐꯝ, ꯑꯔꯣꯟꯕ ꯇꯧꯐꯝ꯫ ꯅꯨꯄꯤ ꯑꯩꯈꯣꯏꯒꯤꯗꯤꯅꯦ ꯌꯥꯝ ꯗꯦꯟꯖꯔ ꯑꯣꯏꯕ ꯃꯐꯝ꯫" "ꯗꯦꯟꯖꯔ ꯍꯥꯏꯗꯤ ꯀꯩ?" ꯇꯝꯅꯥꯒꯤ ꯃꯀꯣꯛꯇꯨꯗ ꯈꯨꯇꯨꯝꯅ ꯗꯨꯛꯁ ꯂꯥꯎ ꯁꯨꯔꯒ, "ꯂꯥꯏꯔꯤꯛ ꯇꯝꯃꯣ ꯍꯥꯏꯔꯒ ꯅꯋꯥ ꯀꯣꯏꯔ ꯂꯩꯔꯗꯤ ꯍꯩꯇ ꯇꯥꯕ꯫ ꯌꯨꯝꯗꯩ ꯃꯄꯥꯟ ꯊꯣꯛꯀꯅꯨ꯫ ꯂꯥꯏꯔꯤꯛ ꯍꯩꯇꯕ ꯃꯌꯥꯝꯅ ꯑꯩꯈꯣꯏ ꯊꯕꯛ ꯆꯤꯜꯍꯜꯂꯦ꯫" ꯍꯥꯏꯔꯝꯂꯒ ꯒ꯭ꯔꯣꯡ ꯆꯠꯈꯤꯕꯗꯣ ꯇꯝꯅꯥꯁꯨ ꯃꯀꯣꯛ ꯅꯥꯜꯂꯒ ꯂꯦꯞꯄ ꯌꯦꯡꯉ ꯂꯩꯍꯧꯏ꯫ ꯑꯗꯩ ꯑꯃꯨꯛ ꯃꯈꯣꯡꯗꯣ ꯂꯥꯎꯅ ꯊꯥꯡꯕ ꯅꯠꯇ, ꯈꯨꯅ ꯈꯨꯅ ꯊꯥꯡꯂꯒ ꯃꯈꯨꯠ ꯑꯅꯤꯗꯨꯁꯨ ꯁꯥꯡꯅ ꯁꯥꯡꯅ ꯍꯥꯏꯗꯣꯛꯂꯒ ꯊꯣꯔꯛꯂꯝꯃꯤ꯫ ꯁꯨꯔꯨꯁꯨ ꯊꯕꯛ ꯂꯥꯛꯄꯒ ꯃꯄꯥ ꯆꯥꯅꯩ꯫ ꯇꯝꯅꯥꯅ ꯀꯣꯏꯆꯠ ꯆꯠꯂ ꯂꯩꯔꯝꯕꯗ ꯃꯅꯥꯛ ꯆꯪꯁꯤꯜꯂꯤ꯫ "ꯅꯪ ꯁꯤꯗ ꯀꯃꯥꯏ ꯊꯣꯛꯂꯛꯏꯅꯣ? ꯊꯨꯅ ꯆꯪꯉꯛꯑꯣ ꯂꯥꯎ!" ꯍꯥꯏꯔꯒ ꯐꯥꯗꯣꯏ ꯍꯣꯠꯅꯕꯗ ꯇꯝꯅꯥꯁꯨ ꯀꯟꯅ ꯆꯦꯜꯂꯤ꯫ ꯁꯨꯔꯨꯁꯨ ꯇꯥꯟꯅꯩ꯫ ꯍꯨꯠ ꯍꯨꯠ ꯂꯩꯗꯨꯅ ꯆꯦꯜꯂꯤ ꯇꯝꯅꯥꯗꯣ꯫ ꯔꯨꯝ ꯑꯍꯥꯡꯕ ꯑꯃꯒꯤ ꯃꯅꯨꯡꯗ ꯆꯦꯟꯁꯤꯟꯈꯤ꯫ ꯑꯗꯨꯒ ꯕꯦꯗꯇꯨꯒꯤ ꯀꯥꯡꯈꯗ ꯂꯤꯠꯁꯤꯜꯂꯤ꯫ ꯁꯨꯔꯨ ꯆꯪꯉꯛꯂꯒ ꯊꯤꯕ ꯍꯧꯔꯛꯂꯦ꯫ ꯀꯥꯡꯈꯗ ꯄꯥꯛꯊꯔꯤꯉꯩ ꯑꯃꯗꯨꯅ ꯁꯠ ꯂꯤꯊꯣꯔꯛꯂꯒ ꯕꯦꯗ ꯋꯥꯡꯃꯗꯨꯗ ꯐꯟ ꯆꯣꯡꯈꯠꯂꯒ ꯁꯨꯔꯨꯅ ꯄꯥꯛꯊꯔꯤꯗꯨꯒꯤ ꯅꯥꯀꯟ ꯋꯥꯡꯃꯗ ꯆꯣꯡꯊꯣꯔꯛꯏ꯫ ꯃꯅꯤꯡꯗꯨꯗ ꯃꯈꯨꯠ ꯈꯨꯇꯨꯝꯗꯨꯅ ꯀꯟꯅ ꯊꯤꯟꯗꯠꯂꯝꯃꯒ ꯍꯣꯠꯇꯅ ꯆꯦꯟꯊꯣꯛꯈꯤ꯫ ꯁꯨꯔꯨ ꯊꯦꯛꯇꯣꯛꯂ ꯈꯥꯡꯍꯧꯏ꯫ ꯁꯣꯔ ꯉꯥꯛ ꯊꯤꯡꯉꯤ꯫ ꯑꯗꯩ ꯇꯞꯅ ꯍꯧꯒꯠꯂꯛꯂꯦ꯫ ꯃꯅꯤꯡꯗꯨ ꯅꯥꯜꯂ ꯅꯥꯜꯂꯒ ꯊꯣꯔꯛꯏ꯫ ꯃꯥ ꯐꯨꯔꯝꯕꯗꯨꯗ ꯁꯥꯎꯕꯗ ꯂꯣꯏꯈ꯭ꯔꯕꯅꯤ꯫ ꯀꯣꯏꯊꯤ ꯊꯤꯔꯛꯏ꯫ ꯀꯥꯎꯟꯇꯔ ꯃꯃꯥꯡꯗ ꯂꯦꯞꯄ ꯂꯩꯔꯝꯕꯗꯣ ꯃꯁꯝ ꯂꯥꯝꯗꯨꯅ ꯆꯤꯡꯈꯤ꯫ ꯅꯥꯔ ꯃꯥꯜꯂꯦ꯫ ꯂꯥꯎꯗꯨꯅ ꯁꯨꯔꯨꯅ ꯆꯤꯡꯕꯗꯨꯗ ꯌꯥꯎꯔꯛꯏ ꯃꯥꯁꯨ꯫ ꯆꯤꯡꯉꯒ ꯃꯇꯦꯛ ꯑꯃ ꯄꯨꯔꯕꯅꯤ꯫ ꯐꯤꯔꯦꯞꯄ ꯊꯣꯔꯛꯄꯒ ꯃꯄꯥ ꯆꯥꯅꯔꯦ꯫ ꯁꯨꯔꯨ ꯃꯈꯨꯠꯇꯣ ꯁꯠ ꯊꯥꯗꯣꯛꯈ꯭ꯔꯦ꯫ ꯇꯥꯝꯅꯥꯁꯨ ꯃꯀꯣꯛꯇꯨꯗ ꯅꯥꯟꯗꯨꯅ ꯂꯩꯈꯤ꯫ ꯃꯅꯥꯛ ꯆꯪꯁꯤꯜꯂꯛꯏ ꯗꯣꯛꯇꯔꯗꯣ꯫ ꯁꯥꯎꯕꯗ ꯂꯣꯏꯈ꯭ꯔꯦ ꯁ꯭ꯇꯥꯐꯀꯤ ꯅꯦꯆꯔꯗꯨꯗ꯫ "ꯍꯣꯁꯄꯤꯇꯥꯜꯁꯤꯗ ꯆꯠꯅꯔꯤꯕ ꯂꯣꯟꯆꯠꯁꯦ ꯀꯩꯅꯣ?" ꯁꯨꯔꯨꯅ, "ꯁꯥꯔ, ꯃꯥꯅ ꯑꯩꯉꯣꯟꯗ ꯀꯤꯟꯅ ꯁꯨꯔꯝꯃꯤꯅꯤ꯫" "ꯃꯤꯁ ꯁꯨꯔꯨ, ꯅꯪ ꯆꯍꯤ ꯀꯌꯥ ꯁꯨꯔꯦ?" "ꯁꯣꯔꯤ ꯁꯥꯔ꯫" "ꯍꯣꯔꯦꯟ ꯄꯨꯡ 2 ꯆꯞ ꯆꯥꯅ ꯃꯤꯇꯤꯡ ꯇꯧꯕ ꯄꯥꯝꯃꯤ꯫ ꯍꯧꯖꯤꯛ ꯇꯥꯔꯤꯕ ꯁ꯭ꯇꯥꯐ ꯄꯨꯂꯞ, ꯑꯗꯨꯒ ꯍꯧꯖꯤꯛꯀꯤ ꯑꯣꯏꯅ ꯅꯣꯏ ꯅꯔꯁ ꯑꯃꯃꯝꯅ ꯄꯦꯁꯦꯟ ꯑꯃꯃꯝ ꯄꯨꯊꯣꯔꯛꯂꯒ ꯒꯥꯔꯗꯦꯟ ꯂꯣꯝꯗ ꯉꯥꯏꯍꯥꯛ ꯆꯠꯄꯤꯌꯨ꯫ ꯐꯛꯂꯥꯡ ꯃꯔꯤꯅ ꯀꯣꯏꯁꯤꯟꯕ ꯔꯨꯝ ꯑꯃꯗ ꯄꯨꯡ 24 ꯂꯩꯔꯒ ꯍꯤꯗꯥꯛ ꯈꯔ ꯄꯤꯖꯔꯒ ꯑꯅꯥꯕ ꯐꯔꯛꯀꯗꯕ ꯅꯠꯇꯦ꯫" ꯍꯥꯏꯔꯝꯂꯒ ꯃꯄꯥꯟꯂꯣꯝꯗ ꯊꯣꯔꯛꯏ꯫ ꯇꯥꯝꯅꯥꯁꯨ ꯃꯇꯨꯡꯗ ꯏꯟꯅꯔꯛꯏ꯫ ꯍꯔꯥꯎꯏ ꯅꯨꯄꯥꯁꯤꯅ ꯃꯥꯒꯤ ꯃꯤꯆꯪꯗꯒ ꯋꯥ ꯉꯥꯡꯉꯛꯄꯁꯦ꯫ ꯊꯣꯛꯃꯤꯟꯅꯔꯛꯏ ꯒꯥꯔꯗꯦꯟ ꯂꯣꯝꯗ ꯂꯥꯛꯃꯤꯟꯅꯩ꯫ ꯃꯐꯝꯗꯣ ꯎꯕꯗ ꯍꯔꯥꯎꯔꯦ꯫ ꯃꯥꯅ ꯄꯥꯝꯖꯕ ꯃꯐꯝꯗꯨꯅꯤ꯫ ꯐꯝꯅꯕ ꯊꯥꯔꯤꯗꯨꯗꯒ ꯐꯝꯗꯦ꯫ ꯃꯈꯥꯒꯤ ꯅꯥꯄꯤ ꯃꯆꯥ ꯃꯆꯥ ꯍꯧꯕꯗꯨꯗ ꯀꯟꯅ ꯆꯦꯜꯂꯒ ꯊꯔꯣ ꯊꯔꯣ ꯑꯣꯜꯂꯤ꯫ ꯈꯥꯝꯕ ꯂꯥꯛꯄꯒ ꯌꯥꯕꯖꯥꯠ ꯅꯠꯇꯦ꯫ ꯃꯆꯤꯟ ꯑꯃꯗ ꯍꯦꯜꯂꯤ, ꯃꯈꯣꯡ ꯌꯥꯡꯉꯤ꯫ ꯐꯤꯔꯦꯞꯄꯁꯨ ꯆꯪꯁꯤꯜꯂꯒ ꯂꯦꯞꯄꯤ꯫ ꯇꯝꯅꯥ, "ꯁꯦꯂꯨꯡꯕ, ꯃꯐꯝꯁꯦ ꯌꯥꯝ ꯐꯖꯩꯌꯦ꯫ ꯂꯥꯏ ꯌꯦꯛꯄ ꯑꯍꯩꯕ ꯃꯤ ꯂꯩꯔꯗꯤ ꯑꯩꯅ ꯐꯝꯂꯒ ꯃꯥꯅ ꯌꯦꯛꯄꯤꯔꯗꯤ ꯌꯥꯝ ꯐꯖꯅꯤ꯫" ꯑꯉꯥꯎꯕ ꯃꯤ ꯑꯃꯅ ꯑꯗꯨꯃꯥꯏ ꯍꯥꯏꯔꯛꯄꯗ ꯈꯤꯇꯪꯗꯤ ꯉꯛꯏ꯫ ꯁꯨꯡꯉꯥꯎ ꯉꯥꯎꯗꯕꯒꯨꯝ ꯈꯜꯍꯟꯈꯤ꯫ "ꯑꯗꯨꯗꯤ ꯂꯥꯏ ꯌꯦꯛꯇ꯭ꯔꯁꯨ ꯐꯣꯇꯣ ꯀꯥꯞꯄ ꯌꯥꯏꯅ꯫ ꯑꯩ ꯍꯌꯦꯡꯅꯦ ꯀꯦꯃꯦꯔꯥ ꯄꯨꯔꯛꯀꯦ, ꯑꯗꯨꯒ ꯀꯥꯞꯄꯤꯒꯦ꯫" "ꯑꯩꯗꯤ ꯐꯖꯕ ꯐꯤꯖꯣꯜꯁꯨ ꯁꯦꯠꯅꯤꯡꯉꯤ, ꯁꯦꯂꯨꯡꯕ꯫" "Of course you can, ꯃꯖꯥ ꯏꯕꯦꯝꯃ꯫" ꯇꯝꯅꯥ ꯂꯥꯡꯉꯝꯕꯗꯨ ꯆꯞ ꯂꯦꯞꯄꯒ ꯑꯃꯨꯛ ꯈꯣꯟꯖꯦꯜꯗꯣ ꯋꯥꯎꯔꯞꯅ ꯍꯥꯏꯔꯛꯏ, "ꯀꯩ ꯍꯥꯏꯅꯣ ꯑꯗꯨꯅ ꯑꯃꯨꯛ?" "ꯁꯦꯠꯂꯣ ꯍꯥꯏꯕ, ꯃꯖꯥ ꯏꯕꯦꯝꯃ꯫" "ꯑꯩꯅ ꯑꯗꯨ ꯁꯦꯠꯄꯗ ꯃꯣꯏꯅ ꯑꯩꯉꯣꯟꯗ ꯑꯃꯨꯛ ꯐꯨꯔꯗꯤ ꯅꯪ ꯑꯩꯕꯨ ꯀꯟꯕꯤꯒꯦꯔꯥ?" "ꯃꯤꯑꯣꯏꯕꯒꯤ ꯏꯇꯤꯍꯥꯁꯁꯤꯅ ꯁꯨꯝ ꯁꯨꯝ ꯍꯣꯡꯈꯤꯕꯅ ꯑꯃꯅ ꯑꯃꯗ ꯏꯀꯥꯏ ꯈꯨꯝꯅꯕꯁꯨ ꯂꯣꯏꯅ ꯃꯥꯡꯈ꯭ꯔꯦ꯫ ꯑꯩꯈꯣꯏꯒꯤ ꯃꯇꯝꯗꯗꯤ ꯅꯨꯄꯥꯅ ꯅꯨꯄꯤꯗ ꯈꯨꯠ ꯊꯥꯅꯗꯦ꯫" "ꯍꯧꯒꯠꯂꯣ, ꯁꯤꯗ ꯐꯖꯅ ꯐꯝꯃꯒꯅꯦ ꯋꯥꯔꯤ ꯁꯥꯁꯦ꯫" "ꯀꯩꯒꯤꯅꯣ? ꯋꯥꯔꯤ ꯁꯥꯁꯦ ꯍꯥꯏꯕꯕꯨ ꯀꯩꯒꯤꯅꯣ ꯍꯥꯏꯁꯦ ꯀꯩꯅꯣ?" ꯇꯝꯅꯥꯁꯨ ꯍꯧꯒꯠꯂꯛꯂꯦ꯫ ꯐꯝꯐꯝ ꯂꯩꯔꯤꯗꯨꯗ ꯐꯝꯈ꯭ꯔꯦ꯫ ꯐꯤꯔꯦꯞꯄꯅ ꯍꯦꯛ ꯐꯝꯒꯦ ꯇꯧꯕꯒ, "ꯑꯩꯗꯤ ꯃꯖꯥ ꯏꯕꯦꯝꯃꯅꯦ, ꯅꯪ ꯃꯈꯥꯗ ꯐꯝꯃꯣ ꯇꯧꯍꯩꯗꯦ꯫" ꯉꯥꯡꯅꯕ ꯌꯥꯔꯣꯏ ꯈꯪꯕꯒꯤ ꯑꯅꯝ ꯀꯜꯂꯨꯗꯦ, ꯃꯈꯥꯗ ꯐꯝꯃꯤ꯫ ꯊꯦꯝꯃꯤ, ꯅꯨꯄꯤꯁꯤꯒꯤ ꯑꯄꯥꯝꯕ ꯂꯣꯏꯅ ꯇꯧꯔꯒ ꯊꯦꯝꯒꯦ ꯈꯟꯕꯅꯤ꯫ ꯇꯝꯅꯥꯗ ꯑꯣꯟꯁꯤꯜꯂꯒ ꯍꯥꯏꯔꯛꯏ, "ꯃꯖꯥ ꯏꯕꯦꯝꯃꯒꯤ ꯋꯥꯔꯤ ꯑꯩꯉꯣꯟꯗ ꯂꯤꯒꯦꯔꯥ? ꯌꯥꯝ ꯈꯪꯅꯤꯡꯉꯦ꯫" "ꯀꯝꯕ ꯋꯥꯔꯤ?" "ꯁꯤꯗ ꯂꯩꯔꯝꯕꯒꯤ ꯋꯥꯔꯤ, ꯑꯩꯒ ꯊꯦꯡꯅꯗ꯭ꯔꯤꯉꯩꯒꯤ ꯋꯥꯔꯤ꯫" ꯇꯝꯅꯥ ꯑꯇꯤꯌꯥꯗ ꯃꯈꯨꯠ ꯈꯨꯗꯣꯝꯕꯤ ꯊꯤꯜꯂꯒ, "ꯑꯩꯗꯤꯅꯦ, ꯇꯣ, ꯑꯇꯤꯌꯥ ꯃꯊꯛꯁꯤꯗꯒꯤ ꯇꯥꯔꯛꯄꯅꯤ꯫ ꯑꯗꯨꯒꯅꯦ, ꯀꯥ ꯃꯅꯨꯡꯒꯤ ꯕꯦꯗꯇ ꯑꯣꯟꯊꯔꯛꯄ꯫ ꯑꯗꯨꯒ ꯅꯠꯂꯝꯗ꯭ꯔꯗꯤꯅꯦ, ꯅꯣꯏꯒꯤ ꯀꯟ ꯀꯟ ꯂꯥꯎꯕ ꯂꯩꯕꯥꯛꯁꯤꯗ ꯇꯥꯔꯝꯃꯕ, ꯃꯊꯛꯇ ꯑꯃꯨꯛ ꯍꯟꯅ ꯀꯥꯈꯠꯈꯤꯅꯤ꯫ ꯑꯩꯗꯤ ꯅꯤꯡꯊꯧꯒꯤ ꯃꯆꯥꯅꯨꯄꯤꯅꯤ꯫ ꯑꯩꯗꯤ ꯃꯖꯥ ꯏꯕꯦꯝꯃꯅꯤ꯫" "ꯕꯦꯗꯇ ꯇꯥꯔꯛꯄꯗꯒꯤ ꯑꯗꯨꯝ ꯁꯤꯗ ꯂꯩꯔꯤꯔꯥ?" "ꯃꯥꯅꯦ, ꯍꯤꯡꯕꯁꯦ ꯌꯥꯝ ꯂꯨꯏ꯫ ꯆꯠꯅ ꯀꯥꯡꯂꯣꯟ ꯃꯌꯥꯝꯁꯤꯁꯨ ꯌꯥꯝ ꯁꯥꯊꯤꯔꯦ꯫ ꯅꯣꯏ ꯍꯧꯖꯤꯛꯀꯥꯟꯒꯤ ꯃꯤꯑꯣꯏꯕꯁꯦ ꯃꯁꯥ ꯈꯛꯀꯤ ꯈꯜꯂꯤ꯫ ꯑꯗꯨꯅ ꯑꯩꯗꯤ ꯀꯤ ꯅꯣꯏ ꯈꯨꯗꯤꯡꯃꯛꯁꯦ꯫" "ꯅꯪ ꯉꯥꯎꯗꯦ꯫" ꯍꯦꯛ ꯍꯥꯏꯔꯛꯄꯒ ꯇꯝꯅꯥꯅ ꯐꯤꯔꯦꯞꯄꯒꯤ ꯃꯈꯧꯔꯤꯗꯨꯗ ꯑꯦꯝ ꯇꯝꯃꯒ ꯆꯣꯡꯁꯤꯜꯂꯒ ꯃꯦꯠꯂꯤ꯫ ꯐꯤꯔꯦꯞꯄ ꯂꯣꯛꯈ꯭ꯔꯥꯛ ꯂꯣꯡꯅ ꯇꯥꯈꯤ, ꯃꯃꯤꯠ ꯃꯅꯥ ꯌꯥꯎꯔꯒ꯫ "ꯑꯩ ꯉꯥꯎꯋꯦꯅ ꯀꯅꯥꯅ ꯍꯥꯏ? ꯍꯥ? ꯀꯅꯥꯅ ꯍꯥꯏ?" ꯑꯅꯥꯕꯁꯤꯡ ꯄꯨꯊꯣꯔꯛꯄꯁꯤꯡꯗꯣ ꯆꯦꯟꯁꯤꯜꯂꯒ ꯈꯥꯝꯃꯤ꯫ ꯑꯗꯩ ꯑꯗꯣꯝꯗ ꯆꯦꯟꯁꯤꯜꯂꯤꯉꯩ ꯑꯅꯥꯕ ꯑꯅꯤꯃꯨꯛꯇꯣ ꯀꯟꯅ ꯆꯦꯟꯈ꯭ꯔꯦ, ꯎꯍꯧꯗ꯭ꯔꯦ꯫ ꯈꯥꯝꯗꯣꯛꯏ꯫ ꯊꯕꯥꯒ ꯁꯨꯔꯨꯒꯅ ꯀꯟꯅ ꯁꯠꯇꯣꯛꯏ꯫ ꯇꯥꯝꯅꯥꯗꯤ ꯁꯣꯔ ꯃꯄꯤ ꯍꯣꯜꯂꯒ, "ꯑꯩꯕꯨ ꯉꯥꯎꯋꯦ ꯀꯥꯏꯅ ꯈꯪꯕ꯭ꯔꯥ ꯅꯪ? ꯐꯔꯣꯏꯗꯧꯔꯤ ꯃꯁꯤꯒꯤ ꯁꯛꯇꯥ ꯊꯤꯁꯦ!" ꯐꯤꯔꯦꯞꯄꯁꯨ ꯃꯈꯧꯔꯤꯗꯨ ꯅꯥꯜꯂꯒ, "ꯉꯥꯎꯗꯦ ꯍꯥꯏꯕꯅꯤ꯫" "ꯑꯗꯨ ꯌꯥꯗꯦ!" ꯊꯕꯥ ꯁꯨꯔꯨ ꯑꯅꯥꯕꯁꯤꯡ ꯀꯣꯏꯂꯩ ꯂꯩꯔꯒ ꯌꯦꯡꯉꯛꯄꯗ ꯑꯅꯤ ꯂꯩꯔꯝꯗ꯭ꯔꯦ꯫ ꯄꯦꯁꯦꯟ ꯑꯅꯤ ꯂꯩꯔꯝꯗ꯭ꯔꯦ꯫ ꯐꯤꯡꯅ ꯍꯥꯏꯔꯒ ꯆꯦꯟꯈꯤ꯫ ꯁꯨꯔꯨꯁꯨ ꯇꯥꯟꯅꯈꯤ꯫ ꯐꯤꯔꯦꯞꯄꯁꯨ ꯐꯤꯡꯅ ꯆꯦꯜꯂꯛꯏ꯫ ꯒꯦꯠ ꯋꯥꯡꯃ ꯂꯥꯜꯂꯒ ꯈꯔ ꯆꯦꯜꯂꯛꯄꯗ ꯂꯥꯞꯅ ꯆꯦꯟꯈ꯭ꯔꯤꯕꯗꯣ ꯎꯔꯝꯃꯤ꯫ ꯁꯦꯀ꯭ꯌꯨꯔꯤꯇꯤꯅꯁꯨ ꯐꯥꯕ ꯉꯝꯍꯧꯗꯕꯅꯤ꯫ ꯑꯗꯩ ꯐꯤꯔꯦꯞꯄ ꯃꯁꯥꯗꯨ ꯌꯥꯎꯅ ꯇꯥꯟꯅꯩ꯫ ꯈꯨꯗꯣꯡꯊꯤꯕ ꯊꯣꯛꯂꯛꯄ ꯇꯥꯔꯦ ꯍꯥꯏꯕꯒꯤ ꯄꯥꯈꯠꯅꯩ꯫ ꯁꯨꯔꯨꯗꯤ ꯆꯦꯟꯕ ꯉꯝꯗ꯭ꯔꯗꯨꯅ ꯂꯦꯞꯍꯧꯏ꯫ ꯐꯤꯔꯦꯞꯄꯅ ꯑꯣꯏꯅ ꯇꯥꯟꯅꯈ꯭ꯔꯦ꯫ ꯑꯃꯗꯤ ꯁꯣꯝꯗ ꯇꯣꯏꯂꯦꯠ ꯃꯅꯨꯡ ꯂꯣꯠꯂꯝꯃꯤ ꯍꯥꯏꯅ ꯄꯥꯎ ꯇꯝꯅꯔꯛꯈꯤ꯫ ꯐꯥꯔꯒ ꯄꯨꯁꯤꯜꯂꯛꯏ ꯆꯦꯟꯈꯤꯕ ꯑꯅꯥꯕꯗꯣ꯫ ꯃꯥꯅ ꯆꯪꯉꯛꯄꯗ ꯅꯤꯡꯈꯣꯝꯕ ꯂꯩꯔꯝꯃꯤ꯫ ꯏꯁꯥꯎ ꯁꯥꯎꯅ ꯍꯥꯏꯔꯛꯏ, "ꯗꯣꯛꯇꯔ, ꯑꯩꯒꯤ ꯔꯨꯝꯗ ꯌꯥꯝ ꯊꯨꯅ ꯂꯥꯛꯑꯣ" ꯍꯥꯏꯔꯒ ꯆꯠꯈꯤꯕꯗꯣ ꯐꯤꯔꯦꯞꯄꯅ ꯃꯈꯨꯠ ꯁꯝꯃꯛꯄ ꯄꯦꯁꯦꯟꯗꯣ ꯊꯕꯥꯗ ꯃꯈꯨꯠ ꯁꯝꯅ ꯁꯤꯟꯅꯔꯝꯂꯒ ꯅꯤꯡꯈꯣꯝꯕꯒꯤ ꯃꯅꯥꯛꯇ ꯀꯦꯕꯤꯟꯗ ꯐꯤꯔꯦꯞꯄ ꯆꯪꯉꯛꯏ꯫ ꯁꯣꯔꯁꯨ ꯃꯇꯠ ꯃꯇꯠ ꯍꯣꯜꯂꯤ꯫ ꯐꯨꯔꯤꯠꯇꯨꯁꯨ ꯍꯨꯃꯥꯡꯅ ꯏꯁꯤꯡ ꯆꯣꯠꯄꯒꯨꯝꯅ ꯆꯣꯠꯈ꯭ꯔꯕꯅꯤ꯫ ꯅꯤꯡꯈꯣꯝꯕꯅ, "ꯆꯪꯉꯣ, take a seat." "Thank you, doctor." ꯅꯤꯡꯈꯣꯝꯕꯁꯨ ꯀꯣꯏꯊꯣꯛꯇꯦ, direct ꯑꯗꯨꯝ ꯍꯥꯏꯔꯛꯏ, "ꯗꯣꯛꯇꯔꯅ ꯄꯦꯁꯦꯟ ꯅꯨꯡꯁꯤ ꯍꯥꯏꯕ ꯑꯩ ꯈꯪꯉꯤ꯫ ꯑꯩꯁꯨ ꯗꯣꯛꯇꯔ ꯑꯃꯅꯤ꯫ ꯇꯧꯕꯇꯕꯨ ꯗꯣꯛꯇꯔ, ꯄꯦꯁꯦꯟ ꯑꯃ ꯍꯣꯁꯄꯤꯇꯥꯜꯁꯤꯗꯒꯤ ꯃꯥꯡꯈ꯭ꯔꯦ ꯍꯥꯏꯔꯗꯤ ꯀꯅꯥꯅ ꯔꯤꯁꯛ ꯄꯨꯕ ꯉꯝꯒꯅꯤ? ꯂꯩꯔꯤꯕ ꯄꯦꯁꯦꯟꯁꯤꯡꯁꯦ ꯑꯆꯧ ꯑꯁꯥꯡꯒꯤ ꯃꯆꯥ ꯃꯁꯨ ꯉꯥꯛꯇꯅꯤ꯫ ꯍꯌꯦꯡ ꯃꯣꯏꯅ ꯇꯧꯔꯛꯀꯗꯕ, ꯁꯤꯔꯛꯀꯗꯕ ꯃꯔꯥꯜ ꯃꯌꯥꯝ ꯁꯣꯝ ꯈꯪꯕꯤꯗꯕ꯭ꯔꯥ? ꯑꯩꯅ ꯇꯧꯔꯤꯕꯁꯤ ꯈꯔ ꯈꯪꯕꯤꯌꯨ꯫ ꯃꯈꯥ ꯇꯥꯕꯗ ꯑꯩꯒꯤ ꯑꯣꯔꯗꯔ ꯌꯥꯎꯗꯅ ꯃꯄꯥꯟꯗ ꯄꯦꯁꯦꯟ ꯄꯨꯊꯣꯛꯄ ꯌꯥꯔꯣꯏ꯫ ꯌꯥꯔꯦ, ꯊꯣꯛꯄꯤꯈ꯭ꯔꯣ꯫" ꯇꯥꯜꯂꯛꯄꯗꯨꯅ ꯃꯆꯤꯟ ꯀꯥꯡꯂꯝꯗ ꯊꯣꯛꯂꯛꯏ꯫ ꯈꯤꯇꯪ ꯏꯀꯥꯏꯕꯁꯨ ꯐꯥꯎꯏ꯫ ꯃꯃꯥꯏ ꯉꯥꯡꯁꯤꯟꯈ꯭ꯔꯦ꯫ ꯏꯀꯥꯏꯕ ꯈꯛ ꯅꯠꯇꯦ, ꯀꯃꯥꯏꯅ ꯇꯧꯔꯒ ꯍꯧꯖꯤꯛ ꯃꯐꯝꯁꯤꯗ ꯌꯥꯝ ꯊꯨꯅ ꯌꯧꯔꯛꯄꯅꯣ ꯈꯜꯂꯤ꯫ ꯃꯥꯒꯤ ꯀꯦꯕꯤꯟ ꯃꯅꯨꯡ ꯆꯪꯉꯛꯂꯒ ꯇꯨꯃꯤꯟꯅ ꯎꯪꯂꯒ ꯐꯝꯂꯝꯃꯤ꯫ ꯍꯣꯁꯄꯤꯇꯥꯜꯗ ꯎꯪꯕ ꯌꯥꯕ ꯎꯪꯂꯨꯔꯕ ꯃꯇꯨꯡ ꯃꯌꯨꯝ ꯍꯜꯂꯛꯂꯒ ꯑꯃꯨꯛꯁꯨ ꯎꯪꯕ ꯃꯈꯥ ꯆꯠꯊꯩ꯫ ꯆꯥꯛꯐꯥꯎ ꯏꯟꯊꯤꯅ ꯆꯥꯈꯤꯗ꯭ꯔꯦ꯫ ꯅꯍꯥꯟꯈꯩꯒ ꯃꯥꯟꯅꯗꯕ ꯃꯇꯧꯗꯨꯗ ꯃꯄꯥꯁꯨ ꯃꯆꯥꯒꯤ ꯅꯥꯛꯇ ꯆꯪꯉꯛꯄꯅꯤ꯫ ꯕꯦꯜꯀꯅꯤꯗ ꯐꯝꯂꯒ ꯇꯔꯪ ꯑꯃꯗ ꯃꯃꯤꯠ ꯐꯥꯎ ꯀꯨꯞꯇ ꯂꯩꯔꯤꯕꯗꯣ ꯎꯔꯝꯃꯤ꯫ ꯃꯆꯥꯅꯨꯄꯥꯁꯤ ꯁꯦꯟꯁꯤꯇꯤꯞ ꯌꯥꯝ ꯑꯣꯏꯖꯕ, ꯋꯥꯈꯜ ꯌꯥꯝꯅ ꯈꯟꯕ, ꯏꯀꯥꯏ ꯊꯤꯒꯟꯕ ꯃꯆꯥꯅꯤ꯫ ꯍꯣꯁꯄꯤꯇꯥꯜꯗ ꯀꯅꯥꯅ ꯀꯔꯤ ꯍꯥꯏꯔꯛꯂꯕꯅꯣ? ꯅꯠꯇ꯭ꯔꯒ ꯊꯕꯛꯁꯤꯡꯁꯤꯗ ꯋꯥꯔꯕ꯭ꯔꯥ ꯍꯥꯏꯅ ꯈꯜꯂꯤ꯫ ꯃꯄꯥ ꯑꯃ ꯑꯣꯏꯅ ꯃꯆꯥꯒꯤ ꯊꯃꯣꯏ ꯈꯪꯗꯣꯛꯂꯒꯦ ꯈꯟꯅ ꯆꯪꯁꯤꯜꯂꯛꯂꯒ, "ꯑꯃꯝꯕ ꯑꯍꯤꯡ, ꯑꯁꯤꯛꯄ ꯃꯇꯝꯁꯤꯗ ꯇꯔꯪ ꯑꯃꯗ ꯐꯝꯃꯝꯕꯕꯨ ꯀꯔꯤ ꯁꯥꯍꯤꯇ꯭ꯌꯒꯤ ꯀꯣꯛ ꯆꯦꯜꯂꯛꯑꯒꯦ?" ꯐꯤꯔꯦꯞꯄꯁꯨ ꯏꯇꯞ ꯇꯞꯅ, "ꯐꯥꯒꯤ ꯃꯇꯥꯡ ꯌꯥꯝ ꯆꯥꯗꯦꯗ ꯄꯥꯕꯨꯡ꯫ ꯀꯔꯤ ꯅꯅꯤꯡ ꯊꯨꯡꯗꯕ ꯂꯩꯒꯦ? ꯆꯥꯛ ꯊꯣꯡꯕ, ꯊꯕꯛ ꯆꯠꯄꯁꯦ ꯋꯥꯔꯕ꯭ꯔꯥ? ꯊꯕꯛ ꯏꯪꯈꯥꯡ ꯁꯨꯅꯕ, ꯆꯥꯛ ꯊꯣꯡꯅꯕ ꯃꯤ ꯊꯝꯃꯁꯤꯔꯣ? ꯄꯥꯕꯨꯡꯒꯤ ꯑꯄꯥꯝꯕꯅꯤ꯫ ꯏꯆꯥꯕꯨ ꯉꯁꯤ ꯀꯩꯗꯧꯔꯛꯑꯒꯦ?" "ꯑꯉꯥꯎꯕꯅꯤꯗꯤ ꯍꯥꯏꯔꯒꯁꯨ ꯁꯥꯏꯀꯤꯌꯥꯇ꯭ꯔꯤꯛ ꯊꯦꯔꯥꯄꯤ ꯇꯧꯔꯒ ꯐꯗꯧꯕ ꯃꯥꯟꯕ ꯄꯦꯁꯦꯟ ꯑꯃ ꯑꯩ ꯊꯦꯡꯅꯔꯦ꯫ ꯑꯩꯒꯤ ꯄꯦꯁꯦꯟꯗꯤ ꯑꯣꯏꯗꯦ, ꯗꯣꯛꯇꯔ ꯅꯤꯡꯈꯣꯝꯕꯒꯤꯅꯤ꯫ ꯑꯩꯅꯗꯤ ꯃꯇꯝ ꯈꯔ ꯃꯍꯥꯛꯁꯦ ꯌꯥꯝ ꯂꯣꯏꯅꯅꯤꯡꯉꯤ, ꯑꯗꯨꯕꯨ ꯆꯥꯟꯁ ꯐꯪꯉꯔꯣꯏ꯫" "ꯅꯪꯗꯤ ꯀꯔꯝꯅ ꯈꯪꯕ ꯉꯝꯂꯤꯕ?" "ꯄꯤ.ꯖꯤ. ꯂꯣꯏꯔꯕ ꯇꯨꯡꯗ ꯑꯐꯥꯎꯕ ꯃꯦꯟꯇꯦꯜ ꯍꯣꯁꯄꯤꯇꯥꯜꯗ ꯃꯦꯟꯇꯦꯜ ꯄ꯭ꯔꯣꯕ꯭ꯂꯦꯝ ꯃꯈꯜ ꯃꯈꯜ ꯂꯣꯏꯅꯔꯛꯂꯕ ꯑꯩꯅꯤ꯫ ꯃꯥꯒ ꯋꯥꯔꯤ ꯁꯥꯕ ꯃꯇꯝꯗ ꯑꯩ ꯌꯥꯝ ꯑꯉꯛ ꯑꯉꯛꯄ ꯊꯦꯡꯅꯩ꯫ ꯃꯥꯒꯤ ꯔꯦꯀꯣꯔꯗ ꯐꯥꯛꯄ ꯃꯇꯝꯗꯁꯨ ꯃꯦꯟꯇꯦꯜ ꯃꯈꯜꯗꯨꯒ ꯆꯥꯟꯅꯗꯕ ꯁꯤꯝꯇꯣꯝ ꯌꯥꯝ ꯎꯠꯂꯤ꯫ ꯍꯧꯖꯤꯛ ꯄꯦꯁꯦꯟꯁꯤꯅ ꯍꯥꯏꯖꯔꯤꯕꯁꯤ ꯃꯥ ꯃꯁꯥꯁꯤ ꯑꯔꯤꯕ ꯏꯇꯤꯍꯥꯁꯇꯒꯤ ꯂꯥꯛꯄꯅꯤ ꯁꯤꯅꯤ꯫ ꯑꯗꯨꯕꯨ ꯑꯩꯒꯤ ꯋꯥꯈꯜꯅꯗꯤ ꯃꯍꯥꯛ ꯑꯦꯂꯨꯖꯟ ꯌꯥꯝꯅ ꯋꯥꯡꯕ ꯄꯦꯁꯦꯟ ꯑꯃꯅꯤ ꯍꯥꯏꯕꯗ ꯊꯥꯖꯕ ꯋꯥꯠꯂꯤ꯫ ꯍꯣꯁꯄꯤꯇꯥꯜꯗꯨꯗ ꯍꯤꯗꯥꯛ ꯒꯨꯂꯤ ꯈꯛ ꯄꯤꯖꯔꯒ ꯄꯦꯁꯦꯟ ꯂꯥꯌꯦꯡꯉꯤ, ꯊꯦꯔꯥꯄꯤ ꯌꯥꯎꯗꯦ꯫ ꯁꯤꯗ ꯀꯃꯥꯏꯅ ꯏꯝꯄ꯭ꯔꯨꯚꯃꯦꯟ ꯑꯣꯏꯔꯛꯀꯅꯤ? ꯂꯦꯛ ꯑꯣꯐ ꯁꯣꯁꯦꯜ ꯏꯟꯚꯥꯏꯔꯟꯃꯦꯟꯗ ꯊꯝꯕꯤꯔꯒ ꯀꯃꯥꯏꯅ ꯑꯅꯥꯕ ꯐꯔꯛꯀꯅꯤ? ꯉꯁꯤ ꯑꯩꯅ ꯑꯅꯥꯕ ꯈꯔ ꯄꯨꯊꯣꯛꯂꯨꯕꯗ ꯑꯅꯥꯕ ꯑꯃ ꯆꯦꯟꯈꯤꯕꯒꯤ ꯏꯟꯆꯥꯔꯖꯅ ꯑꯩꯕꯨ ꯈꯤꯇꯪ ꯏꯀꯥꯏꯕ ꯄꯤꯕ ꯋꯥ ꯍꯥꯏꯔꯛꯏ꯫ ꯑꯗꯨꯏ ꯑꯩ ꯅꯨꯡꯉꯥꯏꯇꯕꯅꯤ꯫ ꯑꯩꯅ ꯑꯁꯦꯡꯕ ꯇ꯭ꯔꯤꯠꯃꯦꯟ ꯇꯧꯕꯗ ꯁꯣꯏꯔꯦ ꯍꯥꯏꯅ ꯑꯩꯉꯣꯟꯗ ꯕ꯭ꯂꯦꯝ ꯇꯧꯔꯛꯄ, ꯔꯤꯛꯁ ꯑꯩꯅ ꯂꯣꯏꯅ ꯄꯨꯒꯗꯕꯅꯤ ꯍꯥꯏꯕ ꯋꯥꯍꯩꯁꯦ ꯑꯩ ꯌꯥꯅꯤꯡꯕ ꯈꯔ ꯋꯥꯠꯂꯦ꯫ ꯆꯨꯝꯃꯤ, ꯃꯦꯟꯇꯦꯜ ꯍꯣꯁꯄꯤꯇꯥꯜ ꯍꯥꯏꯕꯁꯤꯗꯤ ꯀꯤꯗ ꯁꯦꯟꯇꯔꯒꯨꯝ, ꯑꯉꯥꯡꯅ ꯃꯈꯜ ꯃꯈꯜ ꯁꯥꯟꯅꯅꯕ ꯊꯝꯕꯒꯨꯝ, ꯃꯥꯏꯟꯁꯦꯠꯁꯦ ꯐ꯭ꯔꯤ ꯏꯟꯗꯤꯄꯦꯟꯗꯦꯟ ꯑꯣꯏꯍꯟꯅꯕ ꯍꯣꯠꯅꯒꯗꯕꯅꯤ꯫ ꯑꯗꯨꯅꯕꯨ ꯑꯆꯧꯕ ꯃꯐꯝ, ꯑꯆꯤꯛꯄ ꯃꯐꯝꯗ ꯁꯥꯔꯤꯕ ꯅꯠꯇ꯭ꯔꯣ? ꯑꯗꯨꯕꯨ ꯑꯩꯅ ꯂꯣꯏꯅ ꯂꯥꯜꯍꯧꯔꯦ꯫ ꯇꯨꯝꯃꯨꯔꯣ, ꯇꯨꯝꯃꯨꯔꯣ꯫ ꯑꯦꯗꯚꯦꯟꯆꯔ ꯑꯃ ꯆꯠꯂꯕꯗꯤꯅꯦ, ꯃꯥꯏꯊꯤꯕ, ꯃꯥꯏ ꯄꯥꯛꯄ, ꯏꯀꯥꯏꯕ, ꯍꯔꯥꯎꯕ, ꯑꯋꯥꯕ ꯂꯣꯏꯅ ꯃꯈꯜ ꯃꯈꯜ ꯊꯦꯡꯅꯒꯗꯕꯅꯤ꯫ ꯉꯁꯤ ꯃꯥꯏꯊꯤꯔꯦ ꯍꯥꯏꯗꯨꯅꯕꯨ ꯂꯝꯈꯥꯡꯗ ꯂꯩꯍꯧꯔꯒꯦ ꯍꯥꯏꯕ ꯈꯟꯒꯅꯨꯀꯣ꯫ ꯍꯣꯏ ꯄꯥꯕꯨꯡ꯫ ꯄꯣꯊꯥꯔꯣ, ꯄꯣꯊꯥꯔꯣ꯫ ꯍꯌꯦꯡ ꯅꯥꯏꯠ ꯇꯥꯕ꯭ꯔꯥ? ꯑꯦꯔꯣꯟꯒ ꯑꯩꯒ ꯅꯥꯏꯠ ꯇꯥꯏ꯫ ꯍꯣ, ꯐꯔꯦ, ꯐꯔꯦ꯫ ꯑꯁꯨꯝꯅ ꯃꯄꯥ ꯊꯣꯛꯈ꯭ꯔꯦ꯫ ꯃꯆꯥꯅꯨꯄꯥꯗꯨꯁꯨ ꯃꯄꯥꯅ ꯋꯥꯈꯜ ꯆꯥꯎꯊꯣꯛꯅꯕ ꯋꯥꯍꯩ ꯈꯔ ꯍꯥꯏꯔꯝꯕꯗꯣ ꯃꯍꯥꯛ ꯋꯥꯈꯜ ꯏꯅꯨꯡ ꯅꯨꯡꯉꯥꯏꯕꯗꯤ ꯋꯥꯠꯂꯝꯃꯤ꯫ ꯑꯗꯨꯕꯨ ꯅꯨꯡꯉꯥꯏꯕ ꯋꯥꯠꯂꯦ ꯍꯥꯏꯗꯨꯅꯕꯨ ꯃꯍꯥꯛ ꯅꯤꯡꯍꯟꯅꯗꯦ꯫ ꯃꯊꯪꯒꯤ ꯅꯨꯃꯤꯠꯇꯁꯨ ꯃꯆꯥꯅꯨꯄꯥꯒꯤ ꯃꯥꯏꯊꯣꯡ ꯏꯃꯛ ꯃꯛꯄꯗꯨ ꯎꯕꯗ ꯖꯣꯏ ꯅꯨꯡꯉꯥꯏꯖꯗꯦ꯫ ꯃꯔꯝꯁꯤꯅ ꯃꯥꯡꯒꯣꯜꯗ ꯐꯝꯂꯤꯕ ꯃꯆꯥꯅꯨꯄꯥꯗ ꯏꯃꯨꯡꯗꯩ ꯐꯤ ꯕꯣꯔꯥ ꯑꯃ ꯄꯨꯊꯣꯔꯛꯂꯒ ꯂꯪꯁꯤꯜꯂꯛꯏ꯫ ꯐꯤꯔꯦꯞꯄꯁꯨ ꯏꯈꯪ ꯈꯪꯅ ꯃꯄꯥꯗ ꯌꯦꯡꯈꯠꯂꯛꯏ꯫ "ꯀꯩꯅꯣ?" "ꯅꯨꯡꯁꯥ ꯁꯥꯗ꯭ꯔꯤꯉꯩ ꯐꯤꯁꯦ ꯈꯔ ꯁꯨꯗꯣꯛꯑꯝꯃꯣ꯫ ꯄꯥꯕꯨꯡꯒꯤ ꯐꯤꯁꯦ ꯗꯤꯁꯇ꯭ꯔꯤꯛ ꯀꯌꯥꯒꯤꯅꯣ? ꯍꯩꯠ, ꯊꯥꯏꯅꯒꯤ ꯂꯤꯠꯅꯗꯕꯁꯨ ꯌꯥꯎꯕꯅꯤ꯫ ꯁꯨꯗꯣꯛꯂꯒ ꯋꯥꯁꯣꯞꯇ ꯆꯥꯔꯣꯜ ꯐꯤ ꯑꯣꯏꯅ ꯂꯨꯄꯥ 50ꯗ ꯌꯣꯟꯊꯣꯛꯎꯒꯦ ꯇꯧꯕꯅꯤ꯫ ꯊꯨꯅ ꯁꯨꯔꯝꯃꯨꯀꯣ, ꯑꯗꯨꯒ ꯆꯥꯛ ꯊꯣꯡꯗꯣꯛꯑꯝꯃꯨ꯫ ꯄꯥꯕꯨꯡ ꯃꯇꯦꯛ ꯑꯃꯇ ꯊꯣꯛꯈꯤꯒꯦ꯫" ꯍꯥꯏꯔꯝꯂꯒ ꯆꯠꯈꯤ꯫ ꯎꯄꯥꯏ ꯂꯩꯇ ꯐꯤ ꯃꯌꯥꯝꯗ ꯄꯨꯂꯞ ꯈꯣꯝꯖꯤꯜꯂꯒ ꯁꯨꯔꯨꯅꯕ ꯑꯃꯨꯛ ꯏꯃꯨꯡ ꯆꯪꯉꯛꯏ꯫ ꯌꯨꯝꯒꯤ ꯈ꯭ꯋꯥꯏ ꯃꯊꯛꯇ ꯀꯥꯔꯛꯂꯝꯃꯤ꯫ ꯋꯥꯁꯤꯡ ꯃꯦꯆꯤꯟꯗꯣ ꯂꯦꯞꯅ ꯂꯦꯞꯅ ꯐꯤꯗꯣ ꯎꯪꯊꯠꯂꯝꯃꯤ꯫ ꯃꯈꯥꯔꯣꯝꯗ ꯃꯇꯣꯝꯇ ꯆꯠꯂꯤꯕ ꯃꯄꯥꯗꯨ ꯎꯔꯒ, "ꯃꯥꯂꯦꯝꯁꯤꯗ ꯈ꯭ꯋꯥꯏꯗꯒꯤ ꯂꯤꯛꯄ ꯊꯋꯥꯏ ꯄꯥꯟꯕ ꯑꯃ ꯍꯥꯏꯌꯨ ꯍꯥꯏꯔꯒꯗꯤ ꯑꯩꯈꯣꯏ ꯖꯣꯏ ꯀꯨꯃꯥꯔꯁꯦ ꯄꯨꯊꯣꯛꯄ ꯌꯥꯅꯤ꯫" ꯉꯥꯏꯍꯥꯛ ꯂꯩꯔꯦ, ꯐꯤ ꯁꯨꯕꯗꯤ ꯂꯣꯏꯗ꯭ꯔꯤ꯫ ꯐꯤ ꯎꯪꯕ ꯉꯥꯏꯕ ꯑꯣꯏꯅ ꯐꯣꯟꯗꯣ ꯄꯨꯊꯣꯛꯂꯒ ꯃꯦꯠꯄꯗ ꯍꯣꯁꯄꯤꯇꯥꯜꯒꯤ ꯒ꯭ꯔꯨꯞꯇ ꯃꯦꯁꯦꯖ ꯑꯅꯧꯕ ꯑꯃ ꯂꯩꯔꯝꯃꯤ꯫ "ꯍꯧꯖꯤꯛ ꯍꯧꯖꯤꯛ ꯑꯩꯈꯣꯏꯒꯤ ꯗꯣꯛꯇꯔ ꯅꯤꯡꯈꯣꯝꯕ ꯃꯨꯝꯕꯥꯏꯗ ꯈꯨꯗꯛꯀꯤ ꯑꯣꯏꯅ ꯀꯧꯈꯤꯕꯅ ꯗꯣꯛꯇꯔ ꯐꯤꯔꯦꯞꯄꯗ ꯏꯟꯆꯥꯔꯖ ꯑꯣꯏꯅ ꯁꯤꯟꯅꯔꯝꯂꯦ꯫ ꯌꯥꯔꯒꯗꯤ ꯗꯣꯛꯇꯔ ꯉꯁꯤ ꯅꯨꯡꯊꯤꯜꯒꯤ ꯄꯨꯡ 1 ꯅꯪꯅꯕ ꯂꯥꯛꯄꯤꯌꯨ꯫ SD, HR manager." ꯇꯦꯛꯁꯇꯨ ꯄꯥꯕ ꯂꯣꯏꯔꯛꯄꯗ ꯈꯤꯇꯪ ꯈꯟꯖꯥꯅꯩ꯫ ꯐꯤ ꯊꯨꯅ ꯁꯨꯅꯕ ꯍꯣꯠꯅꯩ꯫ ꯆꯥꯛ ꯈꯔ ꯉꯟꯅ ꯊꯣꯡꯅꯕ ꯍꯥꯏꯗꯨꯅ ꯂꯣꯏꯈ꯭ꯔꯦ꯫ ꯆꯥꯛꯈꯨꯝ ꯆꯪꯉꯛꯑꯒ ꯔꯥꯏꯁ ꯀꯨꯀꯔꯗ ꯏꯁꯤꯡ ꯊꯥꯡꯒꯠꯂꯤꯉꯩ ꯃꯄꯥ ꯆꯪꯉꯛꯏ꯫ "ꯑꯦꯟꯁꯥꯡ ꯑꯊꯣꯡꯕ ꯂꯩꯔꯛꯏꯍꯦ, ꯆꯥꯛꯇꯪ ꯊꯣꯡꯂꯣ꯫" "ꯄꯥꯕꯨꯡꯅꯔꯥ?" "ꯀꯔꯤꯕꯣ?" "ꯏꯟꯆꯥꯔꯖ ꯆꯦꯟꯖ ꯇꯧꯊꯣꯛꯄꯩ ꯑꯥꯏꯗꯤꯌꯥꯁꯦ?" "ꯁꯪꯗꯦꯀꯣ, ꯑꯩ ꯁꯪꯗꯦ꯫" ꯃꯈꯥ ꯇꯥꯔꯨꯗꯦ, ꯃꯄꯥꯅ ꯃꯥꯅ ꯅꯠꯇꯦ ꯍꯥꯏꯔꯛꯄꯗꯣ꯫ ꯑꯗꯨꯕꯨ ꯃꯄꯥꯅ ꯁꯤꯟꯕ ꯑꯣꯏꯒꯅꯤꯗꯤ ꯈꯪꯉꯤ꯫ ꯂꯝꯕꯤ ꯃꯇꯥꯏ ꯑꯃꯗꯅꯤ ꯁꯨꯔꯨꯒ ꯅꯤꯡꯈꯣꯝꯕꯒ ꯎꯅꯕꯗꯣ꯫ ꯍꯤꯗꯥꯛ ꯍꯥꯞꯄ ꯕꯣꯛꯁ ꯑꯃ ꯄꯤꯔꯛꯏ ꯁꯨꯔꯨꯗ꯫ "ꯑꯩꯅ ꯊꯥ ꯑꯃ ꯂꯩꯔꯛꯇꯣꯔꯤꯁꯦ, ꯁꯤ ꯐꯥꯎꯒꯤ ꯃꯅꯨꯡꯗ ꯅꯪꯅ ꯏꯟꯖꯦꯛꯁꯟꯁꯦ ꯃꯉꯣꯟꯗ ꯀꯥꯞꯄꯣ꯫" "ꯍꯣꯏ ꯁꯥꯔ꯫" "ꯀꯩꯒꯨꯝꯕ ꯅꯪꯅ ꯁꯤ ꯍꯦꯛ ꯉꯝꯗ꯭ꯔꯕ, ꯑꯅꯥꯕ ꯐꯔꯝꯃꯕ, ꯅꯃꯪꯗ ꯐꯥꯎ ꯃꯪꯗꯕ ꯗꯁꯥ ꯃꯌꯥꯝ ꯑꯃ ꯄꯔꯦꯡ ꯄꯔꯦꯡ ꯇꯥꯔꯛꯀꯅꯤ꯫" ꯍꯥꯏꯔꯝꯂꯒ ꯆꯠꯈ꯭ꯔꯦ꯫ ꯁꯨꯔꯨ ꯃꯃꯥꯏ ꯍꯨꯃꯥꯡ ꯇꯩꯊꯣꯛꯏ꯫ ꯑꯗꯩ ꯃꯥꯁꯨ ꯃꯥꯒꯤ ꯒꯥꯔꯤ ꯃꯆꯥꯗꯨꯗ ꯍꯣꯁꯄꯤꯇꯥꯜ ꯂꯣꯝꯗ ꯂꯥꯛꯏ꯫ ꯒꯥꯔꯤ ꯄꯥꯔꯛ ꯇꯧꯔꯝꯃꯒ ꯃꯅꯨꯡ ꯆꯪꯉꯛꯏ, ꯍꯤꯗꯥꯛꯇꯨ ꯄꯨꯁꯤꯜꯂꯒ꯫ ꯊꯣꯡꯖꯤꯜꯗꯒꯤ ꯑꯉꯥꯎꯕꯤ ꯑꯃꯅ, "ꯌꯥ! ꯈꯪꯍꯜꯂꯛꯄꯗꯨꯗ ꯑꯔꯣꯟꯕ ꯊꯕꯛ ꯑꯃ ꯇꯧꯕꯒꯤ ꯊꯛꯀꯠꯂꯤꯉꯩ ꯈꯪꯄ꯭ꯔꯦꯛ ꯈꯪꯅ ꯊꯥꯗꯈ꯭ꯔꯦ꯫ ꯍꯩꯗꯣꯛꯈ꯭ꯔꯦ ꯍꯤꯗꯥꯛꯇꯣ꯫ ꯁꯠ ꯈꯨꯝꯖꯤꯜꯂꯒ ꯄ꯭ꯔꯞ ꯄ꯭ꯔꯞ ꯆꯪꯉꯛꯄꯗ ꯇꯥꯝꯅꯥꯒ ꯑꯃꯨꯛ ꯊꯦꯡꯅꯩ꯫ ꯉꯛꯏ, ꯑꯉꯥꯎꯕ ꯃꯌꯥꯝꯁꯤ ꯃꯄꯥꯟꯗ ꯂꯣꯏꯅ ꯂꯩꯔꯝꯕꯁꯤꯗ꯫ ꯇꯥꯝꯅꯥꯅ ꯂꯥꯛꯇꯅ ꯁꯨꯔꯨꯒꯤ ꯃꯁꯝꯗꯨ ꯆꯤꯡꯏ꯫ "ꯆꯔꯥꯡ ꯃꯥꯟꯕ ꯅꯁꯝꯁꯦ ꯄꯦꯟꯅ ꯐꯣꯏꯗꯠꯀꯦ!" ꯁꯤꯡꯂꯤꯒ ꯊꯣꯛꯈꯩ ꯆꯤꯡꯈꯤ꯫ ꯐꯤꯔꯦꯞꯄꯅ ꯆꯦꯟꯁꯤꯜꯂꯛꯂꯒ ꯃꯈꯨꯠ ꯁꯠꯂꯤ꯫ ꯇꯥꯝꯅꯥꯅ ꯌꯥꯗꯦ꯫ ꯈꯥꯝꯃꯤ ꯃꯇꯤꯛ ꯆꯦꯠꯅ ꯐꯣꯏꯗꯠꯄ ꯍꯦꯟꯖꯤꯜꯂꯛꯏ꯫ "ꯁꯦꯂꯨꯡꯕ, ꯈꯥꯝꯃꯛꯀꯅꯨ꯫ ꯅꯪꯅ ꯈꯨꯗꯥꯡ ꯄꯥꯏꯕ ꯌꯥꯕ ꯃꯤ ꯅꯠꯇꯦ꯫ ꯈꯨꯗꯥꯡꯁꯦ ꯍꯦꯛ ꯄꯥꯏꯔꯛꯄꯗ ꯅꯝꯂꯩ ꯂꯩꯔꯦ ꯈꯪꯉꯨ꯫ ꯁꯩꯇꯅ ꯁꯥꯈꯤ꯫ ꯊꯥꯗꯣꯛꯑꯣ, ꯁꯤꯔꯅꯤ ꯍꯥꯏꯕꯅꯦ, ꯃꯖꯥ ꯏꯕꯦꯝꯃ꯫ ꯅꯨꯡꯇꯤꯒꯤ ꯃꯥꯅ ꯑꯩ ꯐꯨꯏ꯫ ꯊꯥꯗꯣꯛꯑꯣꯏ, ꯑꯩꯗꯤ ꯐꯠꯇꯕꯤꯅꯦ, ꯐꯠꯇꯕꯤ꯫ ꯊꯦꯝꯕꯗ ꯆꯠꯂꯣꯏ꯫ ꯐꯠꯇꯕꯤꯅꯕꯨ ꯊꯦꯝꯕ ꯌꯥꯕ꯭ꯔꯣ?" ꯀꯟꯅ ꯇꯤꯡꯊꯣꯛꯈꯩ ꯂꯥꯎꯔꯒ ꯊꯧꯅꯥ ꯐꯨꯗꯣꯛꯏ꯫ ꯍꯦꯟꯅ ꯐꯣꯏꯈꯤꯔꯝꯃꯤ ꯁꯨꯔꯨꯒꯤ ꯃꯁꯝꯗꯣ꯫ ꯐꯤꯔꯦꯞꯄ ꯈꯥꯝꯕ ꯆꯠꯅꯈꯤꯗꯕꯗꯨꯗ ꯃꯇꯣꯝꯇ ꯇꯧꯐꯝ ꯈꯪꯗ, "ꯑꯁ, ꯃꯖꯥ ꯏꯕꯦꯝꯃ!" ꯈꯥꯝꯕ ꯌꯥꯔꯛꯇꯕꯗꯨꯗ ꯑꯁ ꯍꯥꯏꯔꯒ ꯃꯇꯦꯛ ꯑꯃ ꯆꯠꯂꯨꯏ꯫ ꯑꯃꯨꯛ ꯍꯟꯖꯤꯜꯂꯛꯂꯒ ꯈꯥꯝꯅꯕ ꯍꯣꯠꯅꯩ꯫ ꯄꯥꯈꯠꯅ ꯊꯕꯛ ꯇꯧꯔꯗꯤ ꯀꯣꯛ ꯊꯣꯛꯇꯦ, ꯊꯛꯀꯠꯂꯤꯉꯩ ꯍꯥꯏꯕꯗꯨ ꯊꯣꯛꯈ꯭ꯔꯦ꯫ ꯇꯥꯝꯅꯥꯅ ꯑꯗꯨꯃꯥꯏꯅ ꯇꯧꯕꯗꯣ ꯑꯇꯣꯞꯄꯅ ꯉꯥꯎꯔꯦ, ꯑꯉꯥꯎꯕꯤꯅꯤ ꯍꯥꯏꯅ ꯀꯥ ꯃꯅꯨꯡꯗ ꯊꯣꯡ ꯂꯣꯟꯁꯤꯟꯕꯤꯔꯒ ꯊꯝꯕꯤꯈꯤꯗ꯭ꯔꯥ? ꯑꯃꯨꯛꯁꯨ ꯊꯨꯅ ꯈꯥꯝꯅꯤꯡꯕꯒꯤ ꯉꯥꯎꯔꯤꯉꯩ ꯈꯥꯝꯗꯣꯛꯐꯝ ꯈꯪꯗꯕꯅꯤ꯫ ꯁꯨꯔꯨꯅ ꯂꯥꯏꯕꯛ ꯊꯤꯔꯁꯨ ꯇꯥꯟꯖꯥꯗꯨ ꯁ꯭ꯇꯥꯐ ꯀꯌꯥ ꯂꯩꯔꯝꯗꯦ꯫ ꯑꯗꯨꯅ ꯄꯦꯟꯈꯩ ꯇꯥꯝꯅꯥꯅ ꯃꯁꯝꯗꯨ ꯐꯣꯏꯗꯠꯈ꯭ꯔꯦ꯫ ꯅꯥꯃꯟꯈꯤꯕꯅ ꯃꯃꯤꯠ ꯐꯥꯎ ꯉꯥꯡꯂꯛꯏ꯫ ꯃꯈꯨꯠꯇꯨꯁꯨ ꯊꯥꯗꯣꯛꯄ ꯌꯥꯗꯕꯒꯤ ꯕꯣꯛꯁꯇꯨꯁꯨ ꯆꯦꯠꯅ ꯀꯣꯟꯁꯤꯜꯂꯝꯃꯤ꯫ ꯃꯥꯒꯤ ꯃꯈꯨꯠꯇꯨꯅ ꯊꯥꯗꯣꯛꯄ ꯌꯥꯔꯝꯂꯗꯤ ꯈꯤꯇꯪꯗꯁꯨ ꯐꯗꯧꯕ꯫ ꯑꯗꯨꯕꯨ ꯍꯤꯗꯥꯛꯇꯨꯅ ꯃꯔꯨꯅꯤ꯫ ꯃꯤꯅ ꯎꯈꯤꯕ ꯌꯥꯗꯦ, ꯈꯪꯍꯟꯕ ꯌꯥꯗꯦ ꯍꯥꯏꯕꯒꯤ ꯃꯈꯨꯠꯇꯣ ꯁꯤꯖꯤꯟꯅꯔꯝꯗꯦ꯫ ꯕꯣꯛꯁꯇꯨ ꯆꯦꯠꯅ ꯀꯣꯜꯂꯒ ꯈꯥꯡꯕ ꯇꯥꯈꯤ꯫ ꯇꯥꯝꯅꯥꯅ, "ꯅꯨꯡꯉꯥꯏꯕ꯭ꯔꯥ? ꯍꯥ? ꯅꯪꯗ ꯍꯥꯠꯂꯒꯦ꯫ ꯅꯁꯝꯁꯦ ꯄꯦꯇ꯭ꯔꯣꯜ ꯍꯩꯖꯤꯜꯂꯒ ꯃꯩ ꯊꯥꯔꯒꯦ ꯍꯦ꯫ ꯑꯩ ꯁꯥꯎꯔꯦ꯫ ꯁꯦꯂꯨꯡꯕ, ꯄꯦꯇ꯭ꯔꯣꯜ ꯄꯨꯔꯛꯑꯣ꯫ ꯃꯩꯈꯦꯠ ꯑꯩꯉꯣꯟꯗ ꯌꯥꯎꯔꯦ꯫" ꯍꯟꯗꯛꯃꯨꯛꯇꯤ ꯐꯤꯔꯦꯞꯄꯁꯨ ꯆꯪꯁꯤꯜꯂꯒ ꯃꯈꯨꯠ ꯑꯅꯤꯒꯤ ꯈꯨꯠꯁꯥꯁꯤꯡꯗꯣ ꯐꯥꯛꯇꯣꯛꯅꯕ ꯍꯣꯠꯅꯩ ꯁꯨꯔꯨꯒꯤ ꯃꯁꯝꯗꯒꯤ꯫ ꯁ꯭ꯇꯥꯐ ꯈꯔꯁꯨ ꯎꯔꯗꯨꯅ ꯆꯪꯁꯤꯟꯅꯔꯛꯂꯒ ꯈꯥꯝꯕ ꯌꯥꯎꯔꯛꯏ꯫ ꯇꯥꯝꯅꯥꯈꯛ ꯈꯥꯝꯗꯣꯛꯄꯗ ꯑꯋꯥꯕ ꯑꯃ ꯑꯣꯏꯕꯅꯤ꯫ ꯎꯆꯤꯟ ꯅꯥꯆꯤꯟꯅ ꯊꯥꯗꯣꯔꯛꯂꯦ꯫ ꯐꯤꯔꯦꯞꯄꯅ ꯃꯈ꯭ꯋꯥꯡꯗꯨꯗ ꯀꯣꯜꯂꯒ ꯊꯥꯡꯗꯣꯔꯛꯏ꯫ ꯑꯗꯨ ꯐꯥꯎꯕ ꯃꯆꯤꯟꯗ ꯍꯤꯡꯆꯥꯕꯤꯒꯤ ꯁꯞꯇ꯭ꯔ ꯑꯃ ꯌꯥꯎꯅ ꯃꯁꯥꯗꯣ ꯐꯤꯗ꯭ꯔꯤꯡ ꯐꯤꯗ꯭ꯔꯤꯡ ꯆꯣꯡꯉꯒ, "ꯊꯥꯗꯣꯛꯑꯣ ꯁꯦꯂꯨꯡꯕ, ꯄꯦꯜꯍꯧꯗ꯭ꯔꯦ꯫ ꯊꯥꯗꯣꯛꯑꯣ ꯍꯥꯏꯕꯅꯦ꯫ ꯅꯪ ꯁꯤꯕ ꯄꯥꯝꯕ꯭ꯔꯥ? ꯅꯪꯉꯣꯟꯗ ꯇꯥꯏꯅꯔꯛꯎꯔꯣ? ꯅꯪꯉꯣꯟꯗꯗꯤ ꯅꯁꯝꯁꯨ ꯐꯣꯏꯅꯤꯡꯉꯥꯏ ꯌꯥꯎꯗꯦ꯫" ꯃꯌꯥ ꯍꯤꯒꯠꯂꯒ ꯃꯌꯥ ꯆꯤꯛꯁꯤꯜꯂꯒ ꯂꯥꯎꯕꯗꯣ ꯁꯨꯛꯇꯥ ꯇꯥꯗꯕꯒꯨꯝꯅ ꯄꯨꯁꯤꯜꯂꯛꯏ꯫ ꯕꯦꯗꯇꯨꯗ ꯗꯤꯛ ꯂꯥꯎ ꯊꯥꯗꯩ꯫ ꯑꯗꯨꯐꯥꯎ ꯍꯧꯒꯠꯂꯒ ꯆꯦꯟꯒꯦ ꯇꯧꯔꯛꯏ꯫ ꯃꯃꯥꯡꯗꯨꯗ ꯁꯠ ꯂꯦꯞꯁꯤꯜꯂꯒ ꯈꯪꯂꯥꯎ ꯂꯥꯎꯏ꯫ "ꯇꯨꯃꯤꯟꯅ ꯐꯝꯃꯣ!" ꯆꯞ ꯂꯦꯞꯄꯤ꯫ ꯀꯤꯔꯨꯞ ꯀꯤꯔꯨꯞꯁꯨ ꯌꯦꯡꯂꯒ ꯃꯈꯣꯡꯅ ꯃꯅꯤꯡꯂꯣꯝꯗ ꯈꯣꯡꯀꯥꯞ ꯑꯃꯅꯤ ꯍꯟꯖꯤꯜꯂꯒ ꯕꯦꯗꯇꯨꯗ ꯐꯝꯊꯈꯤ꯫ ꯐꯤꯔꯦꯞꯄꯗ ꯌꯦꯡꯕꯗꯤ ꯂꯦꯞꯇꯦ꯫ ꯅꯨꯄꯥꯁꯤꯁꯨ ꯑꯁꯥꯎꯕ ꯁꯛꯇꯝꯗꯣ ꯅꯨꯄꯤꯁꯤꯗ ꯎꯍꯟꯈꯤ꯫ ꯐꯤꯔꯦꯞꯄꯅ ꯈꯔ ꯏꯪ ꯇꯞꯄꯁꯤꯗ ꯌꯥꯅꯤ ꯈꯜꯂꯒ ꯃꯥꯅ ꯉꯝꯒꯅꯤ, ꯃꯥꯅ ꯍꯥꯏꯕ ꯌꯥꯔꯅꯤ, ꯅꯥꯎ ꯁꯥꯎꯒꯦ ꯈꯟꯕꯅꯤ꯫ ꯑꯗꯨꯕꯨ ꯍꯧꯖꯤꯛꯀꯤ ꯈꯨꯂꯥꯎꯗꯨꯗ ꯀꯤꯔꯝꯃꯤ꯫ ꯃꯗꯨꯁꯨ ꯀꯤꯔꯣꯏꯗꯕꯅꯤ꯫ ꯅꯤꯡꯈꯣꯝꯕꯒꯤ ꯑꯀꯤ ꯑꯈꯪꯒꯤ ꯃꯑꯣꯡꯗ ꯑꯁꯨꯝꯅ ꯃꯥꯁꯨ ꯇꯧꯔꯝꯒꯗ꯭ꯔꯥ ꯍꯥꯏꯕꯒꯤ ꯀꯤꯕꯅꯤ꯫ ꯃꯥꯅ ꯂꯥꯟꯗꯦ ꯍꯥꯏꯕꯁꯤꯃꯗꯤ ꯎꯠꯀꯦ ꯈꯟꯕꯒꯨꯝꯅ꯫ "ꯃꯥꯅ ꯅꯍꯥꯟ ꯑꯩꯒꯤ ꯁꯝ ꯐꯣꯏꯗꯅ ꯁꯝ ꯕꯣꯔꯥ ꯑꯃ ꯀꯦꯟꯈ꯭ꯔꯕꯅꯤ꯫ ꯑꯩꯅ ꯑꯐꯕꯤ ꯑꯣꯏꯕꯒꯤ ꯃꯥꯅ ꯀꯩꯝꯇ ꯍꯥꯏꯕ ꯉꯝꯗꯕꯅꯤ꯫ ꯑꯗꯣ ꯑꯩ ꯑꯁꯦꯡꯕꯩꯗꯤ ꯑꯐꯕꯤ ꯅꯠꯇꯦ, ꯇꯧꯁꯤꯟꯅꯕꯅꯤ꯫ ꯇꯧꯁꯟꯅꯗ꯭ꯔꯗꯤ ꯃꯥꯅ ꯑꯩ ꯐꯨꯈꯤꯗꯣꯏꯕ꯫" ꯈꯨꯝꯃꯛꯇꯦ ꯅꯨꯄꯥꯗꯣ꯫ ꯇꯥꯝꯅꯥꯅ ꯉꯥꯡꯉꯤꯕꯗꯣ ꯇꯥꯔꯤꯕ꯭ꯔꯥ, ꯇꯥꯁꯤꯟꯅꯗ꯭ꯔꯤꯕ꯭ꯔꯥ, ꯅꯠꯇ꯭ꯔꯒ ꯃꯥꯅ ꯁꯥꯎꯔꯤꯕꯗꯣ ꯅꯦꯝꯊꯗꯕꯒꯤꯔꯥ ꯑꯣꯟꯁꯤꯜꯂꯛꯇꯦ꯫ ꯁꯠ ꯅꯥꯀꯜ ꯑꯃꯗ ꯆꯪꯁꯤꯜꯂꯒ ꯐꯝꯈꯤ꯫ ꯉꯛꯁꯝꯗ ꯀꯨꯗꯥꯝ ꯆꯦꯠꯅ ꯐꯥꯔꯤꯕꯗꯣ ꯂꯧꯊꯣꯛꯏ꯫ ꯁꯥꯎꯅꯤꯡꯕꯒꯤ ꯁꯣꯔ ꯃꯄꯤꯁꯨ ꯍꯣꯜꯂꯛꯏ꯫ ꯑꯁꯥꯎꯕ ꯍꯟꯊꯅꯕ ꯍꯣꯟꯗꯣꯛꯄꯅꯤ꯫ ꯃꯌꯥ ꯆꯤꯛꯁꯤꯜꯂꯒ ꯈꯥꯡꯉꯤ꯫ ꯐꯥꯏꯒꯟꯗ ꯃꯈꯨꯠ ꯅꯥꯝꯃꯒꯤ ꯈꯨꯅꯤꯡꯗꯣ ꯁꯧꯔꯒ ꯃꯔꯥꯏꯕꯛꯇ ꯃꯈꯨꯠꯅ ꯅꯝꯃꯤ꯫ ꯃꯊꯥ ꯁꯥꯕꯒꯤꯅꯤ꯫ ꯁꯥꯔꯤꯉꯩ ꯆꯩꯔꯛꯇꯨꯗ ꯏꯪ ꯏꯪ ꯂꯥꯎꯕ ꯅꯨꯡꯁꯤꯠꯅ ꯍꯨꯝꯖꯤꯜꯂꯛꯏ꯫ ꯊꯣꯡꯅꯥꯎ ꯃꯌꯥꯁꯨ ꯅꯠꯇꯕꯅ ꯑꯃꯗꯤ ꯍꯨꯝꯖꯤꯜꯂꯛꯂꯤꯕ ꯅꯨꯡꯁꯤꯠꯇꯣ ꯈꯪꯉꯥꯏ ꯈꯪꯖꯤꯜ ꯑꯣꯏꯔꯛꯄꯅ ꯉꯛꯅ ꯅꯣꯟꯈꯠꯂꯛꯏ꯫ ꯇꯥꯝꯅꯥꯅ ꯐꯨꯔꯤꯠ ꯑꯃ ꯄꯥꯏꯔꯒ ꯐꯤꯔꯦꯞꯄꯒꯤ ꯃꯃꯥꯏꯋꯥꯏꯗ ꯍꯨꯃꯥꯏ ꯍꯨꯝꯖꯤꯜꯂꯛꯄ ꯑꯣꯏꯔꯝꯃꯤ꯫ ꯃꯈꯨꯠ ꯑꯅꯤ ꯆꯪꯅ ꯐꯨꯔꯤꯠꯇꯨꯅ ꯄꯥꯛꯅ ꯁꯟꯗꯣꯛꯂꯒ ꯄꯥꯏꯔꯒ, ꯃꯗꯨꯅꯁꯨ ꯅꯨꯄꯥꯁꯦ ꯏꯪꯕ ꯃꯥꯟꯗꯕꯁꯤꯗ ꯃꯥꯒꯤ ꯂꯤꯠꯂꯤꯕ ꯐꯨꯔꯤꯠꯇꯨꯅ ꯂꯤꯠꯅ ꯂꯤꯠꯅ ꯍꯨꯝꯗꯣꯏ ꯇꯧꯔꯛꯏ꯫ ꯐꯤꯕꯝꯗꯨꯗ ꯏꯁꯤꯡ ꯍꯥꯕꯒꯨꯝꯅ ꯃꯇꯤꯟ ꯈꯪꯉꯥ ꯍꯥꯔꯒ ꯂꯣꯛ ꯈꯪꯈꯨ ꯈꯨꯔꯛꯏ꯫ ꯈꯔ ꯆꯠꯊꯣꯛꯂꯒ ꯐꯝꯈꯤ꯫ "ꯃꯖꯥ ꯏꯕꯦꯝꯃ, ꯑꯩ ꯁꯥꯗꯦ꯫" ꯑꯃꯨꯛꯁꯨ ꯆꯪꯁꯤꯜꯂꯒ ꯍꯨꯝꯖꯤꯜꯂꯛꯏ ꯍꯨꯃꯥꯏꯗꯣ꯫ "ꯁꯣꯔ ꯀꯟꯅ ꯍꯣꯜꯂꯤꯗꯣ ꯁꯥꯕꯩ ꯅꯠꯇ꯭ꯔꯣ? ꯍꯨꯝꯕꯤꯒꯦꯁꯦ ꯑꯩ꯫" ꯆꯤꯌꯔꯗꯨ ꯈꯔ ꯑꯃꯨꯛ ꯆꯤꯡꯊꯣꯛꯂꯒ, "ꯌꯥꯔꯦ, ꯁꯥꯗꯦ ꯍꯥꯏꯕ꯫" ꯐꯤꯔꯦꯞꯄꯅ ꯋꯥꯔꯤ ꯈꯔ ꯁꯥꯕ ꯌꯥꯔꯛꯄꯗꯨꯗ, "ꯑꯩ ꯉꯁꯥꯏ ꯁꯥꯎꯅꯤꯡꯃꯟꯕꯩ ꯐꯨꯕꯅꯤ꯫ ꯁꯥꯎꯅꯨ, ꯑꯩ ꯃꯇꯨꯡ ꯐꯨꯔꯔꯣꯏ, ꯐꯨꯅꯤꯡꯉꯁꯨ꯫ ꯅꯪ ꯁꯦꯟꯅꯔꯣꯏꯗꯀꯥꯟꯗ ꯐꯨꯔꯒꯦ꯫" ꯍꯥꯏꯔꯒ ꯑꯃꯨꯛꯁꯨ ꯅꯛꯁꯤꯟꯅ ꯂꯦꯞꯄꯤ, ꯄꯥꯎꯈꯨꯝ ꯉꯥꯏꯔꯤ꯫ ꯐꯤꯔꯦꯞꯄꯁꯨ ꯃꯉꯣꯟꯂꯣꯝꯗ ꯑꯣꯟꯁꯤꯜꯂꯒ ꯍꯥꯏꯔꯛꯏ, ꯑꯩ ꯋꯥ ꯈꯔ ꯍꯥꯏꯒꯦ꯫" ꯇꯥꯝꯅꯥꯅ ꯁꯠ ꯈꯨꯝꯃꯛꯏ꯫ "ꯀꯩ ꯋꯥꯅꯣ?" "ꯑꯩꯅ ꯃꯐꯝꯁꯤꯗ ꯂꯥꯛꯏꯁꯦ, ꯁꯤꯗ ꯅꯥꯔꯦꯅ ꯂꯩꯔꯝꯃꯤꯕ ꯅꯣꯏ ꯃꯌꯥꯝꯁꯦ ꯌꯦꯡꯁꯤꯟꯕꯅꯤ꯫ ꯃꯐꯝꯁꯤꯗꯗꯤ ꯐꯖꯕ ꯑꯃꯠꯇ ꯂꯩꯇꯦ꯫ ꯁꯤꯗꯩ ꯊꯣꯛꯈ꯭ꯔꯒ ꯐꯖ ꯐꯖꯕ ꯃꯐꯝ ꯌꯥꯝ ꯂꯩ꯫ ꯑꯗꯣ ꯅꯪ ꯌꯦꯡꯅꯤꯡꯗ꯭ꯔꯣ? ꯎꯅꯤꯡꯗ꯭ꯔꯥ?" "ꯎꯅꯤꯡꯉꯦ꯫ ꯑꯗꯣ ꯐꯖꯕ꯭ꯔꯥ ꯌꯥꯝꯅ?" "ꯎꯝ, ꯐꯖꯩ꯫ ꯑꯩꯅ ꯐꯖꯩ ꯍꯥꯏꯔꯒ ꯅꯪꯅ ꯊꯥꯖꯔꯣꯏ꯫ ꯊꯥꯖꯔꯁꯨ ꯈꯤꯇꯪꯈꯛ ꯁꯨꯛꯈꯛ꯫ ꯀꯔꯤꯒꯨꯝꯕꯅꯦ, ꯅꯪꯒꯤ ꯃꯤꯠꯅ ꯐꯖꯕ ꯃꯌꯥꯝꯁꯦ ꯎꯔꯗꯤꯅꯦ, ꯂꯦꯛꯊꯒꯦ ꯍꯥꯏꯔꯛꯀꯅꯤ꯫ ꯃꯍꯧꯁꯥꯒꯤ ꯐꯖꯕ, ꯂꯣꯛꯇꯥꯛ ꯄꯥꯠ, ꯁꯉꯥꯏ, ꯁꯤꯔꯨꯏ ꯂꯤꯂꯤ, ꯖꯨꯀꯣ ꯂꯤꯂꯤ, ꯑꯄꯥꯛꯄ ꯄꯥꯠꯀꯤ ꯏꯌꯥꯏꯗ ꯊꯔꯣ ꯊꯝꯕꯥꯜ ꯊꯥꯔꯤꯛ ꯊꯥꯅ ꯌꯣꯝꯅ ꯁꯥꯠꯄ, ꯌꯦꯅꯤꯡꯊꯥꯒꯤ ꯃꯇꯝꯗ ꯂꯩꯔꯥꯡꯁꯤꯡꯅ ꯐꯨꯒꯥꯏꯅ ꯁꯥꯠꯀꯥꯏꯕ, ꯋꯥꯏꯜ ꯐ꯭ꯂꯥꯋꯔꯅ ꯃꯦꯔꯥ ꯍꯤꯌꯥꯡꯒꯩꯗ ꯆꯒꯨꯡꯅꯅ ꯁꯥꯠꯄ, ꯂꯣꯛꯅꯨꯡꯒꯤ ꯏꯁꯤꯡ ꯆꯥꯏꯕꯤ, ꯁꯤꯗ ꯅꯠꯇꯅ ꯌꯥꯝ ꯂꯩ꯫ ꯃꯍꯧꯁꯥꯒꯤ ꯃꯔꯛꯇ ꯅꯥꯏꯠ ꯀꯦꯝꯄꯤꯡ ꯇꯧꯔꯒ ꯂꯩꯕ, ꯑꯗꯨꯁꯨ ꯃꯔꯨꯞꯁꯤꯡꯒ꯫ ꯑꯋꯥꯡꯕ ꯆꯤꯡꯒꯤ ꯃꯇꯣꯟꯗ ꯂꯦꯞꯄꯒ ꯇꯝꯄꯥꯛ ꯌꯦꯡꯕ, ꯃꯦꯔꯥ ꯋꯥꯌꯨꯡꯕ, ꯌꯥꯎꯁꯪ, ꯀꯥꯡ ꯆꯤꯡꯕ, ꯈ꯭ꯔꯤꯁꯃꯥꯁ, ꯏꯗ, ꯆꯥꯛꯀꯧꯕ, ꯒꯥꯟ-ꯉꯥꯏ, ꯂꯨ-ꯉꯥꯏꯅꯤ, ꯍꯔꯥꯎ ꯀꯨꯝꯍꯩ ꯃꯌꯥꯝꯁꯤꯒꯤ ꯁꯛꯇꯝ ꯅꯪ ꯍꯛꯊꯦꯡꯅꯅ ꯎꯈ꯭ꯔꯕ꯭ꯔꯥ? ꯎꯗ꯭ꯔꯤ꯫ ꯑꯩꯅ ꯍꯥꯏꯕ ꯏꯜꯂꯗꯤꯅꯦ, ꯁꯤ ꯃꯌꯥꯝꯁꯦ ꯂꯣꯏꯅ ꯌꯥꯎꯕ ꯐꯪꯍꯟꯒꯅꯤ꯫ ꯑꯩꯅ ꯍꯥꯏꯕ ꯏꯜꯂꯨ꯫" ꯇꯥꯝꯅꯥ ꯃꯉꯛ ꯊꯨꯅ ꯅꯣꯝꯂꯒ, "ꯍꯣꯏ꯫" "ꯀꯔꯤꯒꯨꯝꯕ ꯑꯩꯅ ꯍꯥꯏꯕ ꯏꯟꯗ꯭ꯔꯗꯤꯅꯦ, ꯃꯐꯝꯁꯤꯗꯒꯤ ꯑꯩꯅ ꯅꯪ ꯄꯨꯊꯣꯛꯄ ꯉꯝꯃꯣꯏ꯫" ꯐꯤꯔꯦꯞꯄ ꯍꯧꯒꯠꯂꯛꯂꯒ ꯃꯄꯥꯟꯂꯣꯝꯗ ꯊꯣꯔꯛꯄꯗꯣ ꯇꯥꯝꯅꯥꯁꯨ ꯃꯇꯨꯡ ꯏꯟꯅꯔꯛꯂꯝꯃꯤ꯫ "ꯆꯠꯂꯝꯃꯨ, ꯂꯩꯀꯣꯜꯂꯣꯝꯗ ꯂꯩꯔꯝꯃꯨ꯫ ꯆꯦꯜꯂꯝꯒꯅꯨ, ꯂꯣꯠꯂꯝꯒꯅꯨ꯫" "ꯍꯣꯏ ꯃꯤ, ꯏꯁꯩ ꯁꯛꯑꯒ ꯖꯒꯣꯏ ꯁꯥꯔꯨꯒꯦ꯫" ꯍꯥꯏꯔꯒ ꯆꯦꯟꯈ꯭ꯔꯦ ꯍꯔꯥꯎ ꯍꯔꯥꯎꯅ꯫ ꯇꯥꯝꯅꯥꯒꯤ ꯅꯥꯕꯒꯤ ꯃꯔꯝꯁꯦ ꯌꯦꯡꯅꯤꯡꯕꯒꯤ ꯃꯥꯒꯤ ꯔꯨꯝꯗ ꯆꯪꯉꯛꯂꯒ ꯃꯉꯣꯟꯗ ꯁꯤꯟꯅꯔꯝꯕ ꯄꯦꯁꯦꯟꯒꯤ ꯔꯦꯀꯣꯔꯠꯁꯤꯡꯗꯣ ꯐꯥꯛ ꯐꯥꯛꯇꯨꯅ ꯌꯦꯡꯂꯝꯃꯤ꯫ ꯀꯨꯞꯅ ꯌꯦꯡꯉꯤ, ꯌꯥꯝꯅ ꯀꯨꯞꯊꯅ꯫ ꯑꯗꯩ ꯑꯃꯨꯛ ꯇꯥꯝꯅꯥꯗ ꯊꯥꯕ ꯍꯤꯗꯥꯛ ꯂꯥꯡꯊꯛ ꯃꯌꯥꯝꯁꯤꯡ ꯃꯊꯪ ꯃꯊꯪ ꯌꯦꯡꯂꯤ꯫ ꯍꯤꯗꯥꯛꯁꯤꯡꯗꯨꯁꯨ ꯂꯣꯏꯅ ꯆꯨꯝꯃꯤ꯫ ꯅꯥꯔꯤꯕ ꯑꯅꯥꯕꯒꯤ ꯂꯥꯏꯑꯣꯡꯁꯤꯒꯤ ꯍꯤꯗꯥꯛꯅꯤ꯫ ꯑꯗꯨꯕꯨ ꯃꯥꯅ ꯆꯤꯡꯅꯕꯗ ꯇꯥꯝꯅꯥꯗ ꯅꯥꯔꯤ ꯍꯥꯏꯔꯤꯕ ꯁ꯭ꯀꯤꯠꯁꯤꯐ꯭ꯔꯤꯅꯤꯌꯥ ꯑꯁꯤ ꯃꯥꯅ ꯗꯥꯏꯔꯦꯛ ꯅꯥꯔꯤ ꯍꯥꯏꯕꯁꯦ ꯊꯥꯖꯕ ꯈꯤꯇꯪ ꯋꯥꯠꯂꯤ꯫ ꯑꯗꯨꯅ ꯀꯨꯞꯅ ꯃꯨꯟꯅ ꯀꯨꯞꯊꯅ ꯌꯦꯡꯕ ꯄꯥꯝꯕꯅꯤ꯫ ꯊꯥꯔꯤꯕ ꯍꯤꯗꯥꯛꯁꯤꯁꯨ ꯑꯦꯛꯁꯟ ꯈꯔ ꯀꯟꯕꯒꯨꯝ ꯎꯔꯝꯃꯤ꯫ ꯑꯅꯥꯕꯤꯁꯤꯒꯤ ꯐꯤꯕꯝꯁꯤꯒ ꯍꯥꯏꯔꯨꯔꯗꯤ ꯈꯔ ꯂꯥꯏꯠ ꯑꯣꯏꯅ ꯍꯤꯗꯥꯛ ꯊꯥꯕꯗ ꯌꯥꯒꯗ꯭ꯔꯥ ꯍꯥꯏꯅꯁꯨ ꯃꯥꯅ ꯈꯜꯂꯤ꯫ ꯐꯅ ꯀꯨꯏꯅ ꯑꯅꯥꯕꯤꯁꯤꯒꯤ ꯃꯇꯥꯡꯗ ꯁꯨꯝ ꯂꯨꯞꯁꯤꯟꯅ ꯌꯦꯡꯈꯤꯕꯅ ꯃꯍꯥꯛ ꯉꯥꯏꯍꯥꯛꯇꯤ ꯑꯇꯣꯞꯄ ꯃꯊꯧ ꯃꯌꯥꯝꯗꯨ ꯀꯥꯎꯔꯨꯔꯦ꯫ ꯇꯥꯝꯅꯥꯗ ꯉꯥꯏꯔꯝꯃꯨ ꯍꯥꯏꯈꯤꯕꯗꯨꯁꯨ ꯀꯥꯎꯈ꯭ꯔꯦ꯫ ꯃꯌꯥꯝꯁꯤꯡꯗꯣ ꯂꯩꯀꯣꯜꯂꯣꯝꯗ ꯂꯣꯏꯅ ꯐꯝꯅꯔꯝꯃꯤ꯫ ꯃꯥꯅ ꯃꯥꯅ ꯊꯣꯛꯄꯅꯤ ꯂꯩꯅꯔꯤꯕꯁꯤꯡꯗꯣ꯫ ꯂꯥꯞꯇꯛꯅ ꯅꯔꯁꯁꯤꯡꯅ ꯁꯦꯟꯅꯍꯜꯂꯤ ꯂꯣꯟꯅ꯫ ꯃꯅꯥꯛ ꯆꯪꯁꯤꯟꯗꯨꯅꯗꯤ ꯂꯩꯔꯨꯗꯦ꯫ ꯏꯁꯩ ꯁꯛꯄꯁꯨ ꯌꯥꯎꯔꯤ꯫ ꯑꯉꯥꯡꯒꯤ ꯁꯥꯟꯅꯄꯣꯠ ꯇꯦꯂꯤꯐꯣꯟ ꯄꯥꯏꯔꯒ ꯅꯨꯡꯁꯤ ꯋꯥꯔꯤ ꯁꯥꯕꯁꯨ ꯌꯥꯎꯔꯝꯃꯤ꯫ ꯑꯩꯅ ꯉꯁꯤ ꯆꯦꯟꯁꯦ ꯍꯥꯏꯕꯁꯤꯗ ꯍꯦꯛ ꯌꯥꯗ꯭ꯔꯕ? ꯅꯪ ꯑꯩꯅ ꯀꯩꯗꯧꯒꯦ ꯌꯦꯡꯉꯨ꯫ ꯏꯕꯥꯅꯤ ꯂꯩꯃꯤꯟꯅꯈꯤꯕꯒꯤ ꯐꯣꯇꯣꯗꯣ ꯑꯩꯅ ꯅꯔꯦꯟꯗ꯭ꯔ ꯃꯣꯗꯤꯒꯤ ꯃꯅꯥꯛꯇ ꯄꯨꯔ ꯎꯠꯀꯅꯤ꯫ ꯕꯤꯔꯦꯟꯅ ꯅꯪꯒꯤ ꯃꯤꯆꯪ ꯑꯣꯏꯈ꯭ꯔꯁꯨ ꯅꯔꯦꯟꯗ꯭ꯔ ꯃꯣꯗꯤꯗꯣ ꯑꯩꯈꯣꯏ ꯃꯥꯃꯣꯅꯤ, ꯏꯃꯥꯒꯤ ꯃꯅꯥꯎꯄꯥꯅꯤ꯫ ꯑꯃꯅ ꯑꯁꯣꯝꯗ ꯑꯇꯤꯌꯥ ꯃꯊꯛꯂꯣꯝꯗ ꯌꯦꯡꯈꯠꯂꯒ, "ꯍꯟꯗꯛ ꯅꯧꯅ ꯁꯥꯗꯧꯔꯤꯕ ꯔꯣꯀꯦꯠꯁꯤꯗꯤ ꯑꯥꯏꯁ ꯀ꯭ꯔꯤꯝꯒꯤ ꯗꯨꯀꯥꯟ ꯃꯆꯥ ꯑꯃ ꯍꯥꯞꯄꯒ ꯈꯔ ꯌꯣꯟꯗ꯭ꯔꯗꯤ ꯌꯥꯔꯔꯣꯏ꯫ ꯑꯦꯔꯣꯄ꯭ꯂꯦꯟ ꯃꯅꯨꯡꯗ ꯌꯣꯟꯕ ꯐꯥꯎ ꯃꯌꯥꯝ ꯁꯤꯠꯂꯤ꯫ ꯔꯣꯀꯦꯠꯇꯗꯤ ꯀꯩ ꯑꯣꯏꯅꯤ? ꯑꯝꯕꯥꯅꯤꯗꯒꯤ ꯑꯩꯅ ꯍꯦꯟꯅ ꯁꯦꯜ ꯄꯥꯏꯗꯕ ꯌꯥꯗꯕꯅꯤ꯫" ꯑꯃꯅ ꯀꯟꯅ ꯆꯦꯟꯁꯤꯜꯂꯛꯂꯒ ꯆꯍꯤ 30ꯃꯨꯛꯇ ꯉꯥꯏꯔꯤꯕꯤ, ꯋꯥꯈꯜ ꯈꯟꯗꯨꯅ ꯂꯩꯔꯤꯕꯤ ꯅꯨꯄꯤꯗꯨꯗ ꯗꯣꯡ ꯋꯥꯏꯁꯤꯜꯂꯒ ꯇꯨꯁꯤꯜꯂꯛꯏ꯫ ꯇꯨꯁꯤꯜꯂꯛꯏꯗꯨꯅ ꯆꯍꯤ ꯌꯥꯝ ꯅꯧꯔꯤ, 17, 18ꯃꯨꯛꯇ ꯉꯥꯏꯔꯝꯈꯤꯅꯤ꯫ ꯑꯃꯗꯨꯁꯨ ꯃꯉꯣꯟꯗ ꯊꯦꯡꯖꯤꯜꯂꯛꯄꯗꯨꯗ, "ꯑꯣꯏ, ꯀꯩꯅꯣ? ꯂꯥꯏꯔꯤꯛ ꯉꯥꯛꯇꯪ ꯄꯥꯕꯁꯤꯗ ꯌꯥꯝ ꯌꯦꯠꯂꯦ꯫ ꯑꯩꯁꯦ ꯍꯌꯦꯡ ꯔꯣꯀꯦꯠ ꯁꯥꯗꯧꯕ ꯃꯤꯅꯤ꯫" ꯑꯃꯗꯨꯁꯨ ꯄꯥꯛꯊꯔꯒ ꯃꯈꯨꯠ ꯈꯨꯗꯣꯝꯕꯤꯅ ꯃꯁꯥꯒꯤ ꯃꯆꯤꯟꯕꯥꯜꯗ ꯊꯝꯂꯒ, "ꯁ꯭ꯠ! ꯉꯔꯥꯡ ꯑꯍꯤꯡ ꯅꯣꯡꯌꯥꯏꯗꯩꯅꯦ ꯑꯩꯅ ꯊꯋꯥꯏ ꯍꯤꯡꯅꯕ ꯆꯦꯜꯂꯛꯏꯁꯦ꯫ ꯁ꯭ꯋꯥꯏꯁꯦ ꯀꯥꯏꯋꯥꯏꯅꯣ? ꯑꯩꯕꯨ ꯆꯤꯐ ꯃꯤꯅꯤꯁꯇꯔꯒꯤ ꯃꯅꯥꯛꯇ ꯑꯝꯇ ꯊꯤꯟꯕꯤꯌꯨ꯫ ꯄꯨꯂꯤꯁꯁꯨ ꯍꯣꯝ ꯃꯤꯅꯤꯁꯇꯔꯒ ꯌꯥꯅꯈ꯭ꯔꯦ꯫ ꯍꯧꯖꯤꯛ ꯑꯩꯅ ꯊꯥꯖꯕ ꯌꯥꯔꯤꯕ ꯍꯥꯏꯕꯕꯨ ꯆꯤꯐ ꯃꯤꯅꯤꯁꯇꯔ ꯈꯛ ꯉꯥꯏꯔꯦ꯫" ꯑꯃꯗꯨꯅ ꯑꯃꯨꯛ ꯍꯪꯉꯛꯏ, "ꯀꯔꯤꯒꯤ ꯆꯦꯜꯂꯛꯏꯕ ꯅꯪꯗꯤ? ꯕꯤꯔꯦꯟꯗꯣ ꯉꯔꯥꯡ ꯑꯩꯒꯤ ꯅꯥꯛꯇ ꯂꯥꯏꯔꯤꯛ ꯊꯋꯥꯏ ꯌꯥꯎꯅ ꯍꯣꯠꯅꯧ, ꯃꯦꯗꯜ ꯄꯤꯗꯣꯏꯅꯤ, ꯅꯪꯗꯤ ꯇꯨꯡꯒꯤ ꯑꯁꯥꯅꯤ ꯍꯥꯏꯗꯅ ꯂꯥꯛꯑꯝꯃꯤ, ꯍꯋꯥꯏ ꯀꯥꯡꯇꯛ ꯀꯦꯖꯤ ꯑꯃ ꯄꯨꯔꯒ꯫" ꯑꯃꯗꯨꯅ ꯑꯃꯨꯛ, "ꯅꯨꯄꯤ ꯑꯃ ꯔꯦꯞ ꯇꯧꯋꯦꯅ ꯄꯨꯂꯤꯁꯇ ꯋꯥꯀꯠꯂꯒ ꯃꯃꯥ ꯃꯄꯥꯅ ꯇꯧꯗꯦ, ꯉꯥꯎꯔꯦꯅ ꯍꯣꯁꯄꯤꯇꯥꯜꯗ ꯅꯝꯁꯤꯜꯂꯝꯕ ꯚꯤꯛꯇꯤꯝꯗꯣ ꯑꯩꯅꯤ꯫" ꯐꯣꯟ ꯇꯧꯔ ꯇꯧꯔ ꯂꯥꯛꯂꯤꯕꯤꯗꯨꯗ ꯀꯧꯁꯤꯜꯂꯤ, "ꯏꯔꯥꯡꯗ ꯉꯥꯎꯕꯤ, ꯐꯖꯔꯩ, ꯅꯪꯒꯤ ꯐꯣꯟꯗꯣ ꯕꯤꯔꯦꯟꯗ ꯑꯝꯇ ꯀꯣꯜ ꯇꯧꯍꯟꯁꯦ꯫ ꯁꯤꯗꯩ ꯅꯥꯀꯟꯗꯩ ꯊꯥꯔꯤꯛ ꯊꯥꯁꯦ, ꯕꯤꯔꯦꯟꯒ ꯑꯝꯇ ꯋꯥꯔꯤ ꯁꯥꯟꯅꯒꯦꯌꯦ꯫" ꯐꯖꯔꯩꯁꯨ ꯅꯝꯕꯔꯗꯨ ꯄꯪꯃꯦꯠꯇ ꯃꯦꯠꯂꯒ ꯇꯧꯁꯤꯜꯂꯤ꯫ ꯑꯗꯨꯒ, "ꯄꯥꯏꯔꯛꯇ꯭ꯔꯦꯅꯦ ꯁꯤꯗꯤ꯫" ꯅꯣꯡꯃꯩ ꯄꯥꯏꯔꯒ ꯑꯦꯝ ꯇꯝ ꯇꯝꯗꯅ ꯂꯨꯝꯃ ꯂꯨꯝꯃ ꯆꯦꯜꯂꯛꯏ ꯅꯍꯥ ꯑꯃ꯫ "ꯃꯌꯥꯝ ꯄꯥꯀꯤꯁꯇꯥꯟꯗ ꯂꯥꯟ ꯁꯣꯛꯅꯍꯧꯔꯦ꯫ ꯅꯣꯏꯅ ꯁ꯭ꯋꯥꯏꯗ ꯀꯩꯗꯧꯔꯤꯅꯣ? ꯅꯌꯨꯝ ꯅꯌꯨꯝ ꯆꯪꯅꯔꯒ ꯂꯣꯠꯂꯨꯔꯣ꯫ ꯏꯅꯦ ꯇꯣꯝꯕꯤꯗꯩ ꯑꯂꯨꯒ ꯊꯣꯡꯕ ꯈꯔ ꯂꯩꯁꯤꯜꯍꯧꯔꯣ꯫ ꯇꯝꯕ ꯉꯝꯗꯦ꯫" ꯊꯥꯔꯤꯛꯊꯥꯅ, "ꯏꯕꯨꯡ ꯁꯛꯄ, ꯅꯣꯏꯅ ꯄꯥꯀꯤꯁꯇꯥꯟꯒ ꯂꯥꯟ ꯁꯣꯛꯅꯔꯤꯉꯩ ꯑꯩꯗꯤ ꯁꯣꯝꯗ ꯃꯤꯅ ꯔꯦꯞ ꯇꯧꯕꯤꯈ꯭ꯔꯦ꯫ ꯑꯗꯨꯁꯨ ꯍꯣꯝ ꯃꯤꯅꯤꯁꯇꯔꯅ꯫ ꯍꯧꯖꯤꯛꯅ ꯑꯩꯕꯨ ꯍꯥꯠꯇꯣꯛꯀꯦ ꯀꯣꯏꯊꯤ ꯊꯤꯔꯒ ꯂꯩꯔꯦ꯫ ꯑꯩꯕꯨ ꯑꯝꯇ ꯀꯟꯕꯤꯌꯣ꯫" ꯅꯨꯄꯥꯗꯨꯅ ꯃꯈꯨꯠ ꯅꯥꯝꯃ ꯈꯠꯂꯒ, "ꯀꯝ ꯑꯣꯟ, ꯑꯩꯒꯤ ꯇꯨꯡ ꯏꯟꯅꯔꯣ꯫ ꯅꯪꯕꯨ ꯁꯦꯐꯇꯤ ꯑꯣꯏꯕ ꯃꯐꯝꯗ ꯑꯩꯅ ꯄꯨꯒꯦ꯫" ꯍꯥꯏꯔꯛꯄꯗꯨꯗ ꯃꯇꯨꯡ ꯏꯟꯅꯔꯒ ꯂꯨꯝꯃ ꯂꯨꯝꯃꯒ ꯅꯥꯀꯜ ꯑꯃꯔꯣꯝꯗ ꯆꯦꯟꯈꯤ꯫ ꯑꯃꯗꯨꯁꯨ ꯃꯇꯨꯡ ꯏꯟꯅꯈꯤ꯫ ꯀꯨꯝꯍꯩ ꯑꯃꯅꯤ ꯃꯌꯥꯝꯁꯤꯡꯗꯣ꯫ ꯑꯃꯨꯛꯁꯨ ꯅꯣꯛꯅꯤꯡꯉꯤ, ꯑꯗꯨꯕꯨ ꯑꯃꯨꯛꯁꯨ ꯀꯞꯅꯤꯡꯕ ꯃꯇꯥꯡ ꯌꯥꯎꯕꯁꯨ ꯌꯥꯎꯔꯤꯕꯅꯤ꯫ ꯇꯥꯕ ꯌꯥꯗꯕ, ꯍꯪꯒꯣꯏꯕ, ꯇꯥꯅꯤꯡꯗꯕ ꯀꯌꯥ ꯑꯃꯁꯨ ꯌꯥꯎꯔꯤ꯫ ꯇꯥꯝꯅꯥꯁꯨ ꯂꯩ ꯃꯆꯥ ꯑꯃ ꯑꯣꯏꯒꯤ ꯅꯥꯞꯄꯗ ꯊꯦꯠꯆꯤꯜꯂꯒ, "ꯑꯁ, ꯂꯥꯛꯇꯦꯗ ꯃꯗꯨꯒꯤ ꯅꯨꯄꯥꯗꯨꯁꯨ꯫ ꯏꯅꯤꯡꯊꯧꯅ ꯌꯦꯛꯅꯕꯒ ꯂꯥꯟ ꯁꯣꯛꯅꯕ ꯊꯥꯗꯣꯛꯄꯤꯈ꯭ꯔꯕ ꯖꯥꯠꯂꯥ? ꯃꯁꯛ ꯏꯐ ꯐꯖꯔꯗꯅ꯫ ꯄꯨꯋꯥꯔꯤꯁꯤꯗ ꯁꯦꯂꯨꯡꯕꯒ ꯃꯖꯥꯏꯕꯦꯝꯃꯒꯒꯤ ꯅꯨꯡꯁꯤ ꯋꯥꯔꯤ ꯍꯥꯏꯗꯅ ꯑꯅꯧꯕ ꯋꯥꯔꯤ ꯑꯃꯗꯤ ꯁꯣꯏꯗꯅ ꯇꯨꯡꯒꯤ ꯆꯥꯔꯣꯜ ꯁꯨꯔꯣꯜꯁꯤꯡꯗ ꯂꯤꯅꯍꯧꯔꯅꯤ꯫" ꯈꯜꯂꯤꯉꯩ ꯃꯅꯥꯛꯇ ꯁꯠ ꯐꯝꯖꯤꯜꯂꯛꯂꯒ, "ꯀꯩ ꯋꯥꯔꯤꯅꯣ ꯂꯣꯟꯅ ꯊꯨꯞꯅ ꯆꯤꯔꯣꯜ ꯇꯧꯔꯝꯃꯤꯁꯤꯕꯣ?" ꯇꯥꯝꯅꯥꯁꯨ ꯈꯤꯇꯪ ꯂꯩꯊꯣꯔꯛꯄꯗ ꯐꯤꯔꯦꯞꯄ ꯑꯣꯏꯔꯝꯃꯤ, ꯅꯣꯛꯐꯦꯠꯀꯁꯨ ꯇꯧꯔꯛꯏ ꯄꯣꯠꯅꯤ꯫ "ꯉꯁꯥꯏꯗ ꯏꯇꯣꯝꯇ ꯍꯨꯟꯗꯣꯛꯂꯝꯃꯒ ꯅꯪ ꯀꯗꯥꯏ ꯆꯠꯂꯨꯏ?" "ꯈꯣꯡ ꯍꯥꯝꯃꯨꯕ꯫" ꯇꯥꯝꯅꯥ ꯃꯥꯏꯊꯣꯡ ꯁꯠ ꯍꯟꯖꯤꯟꯈ꯭ꯔꯒ, "ꯅꯈꯨꯠ ꯅꯁꯥ ꯁꯦꯡꯅ ꯍꯥꯝꯃꯛꯄ꯭ꯔꯥ?" "ꯈꯣꯡꯒ꯭ꯔꯥꯎꯁꯤꯗ ꯇꯩꯁꯤꯟꯈ꯭ꯔꯦ꯫" ꯁꯠ ꯍꯟꯗꯣꯛꯏ, ꯃꯅꯥꯇꯣꯟꯒ ꯃꯦꯜꯂꯒ, "ꯅꯪꯕꯨ ꯑꯉꯥꯡꯂꯣ? ꯀꯩꯒꯤ ꯅꯈꯨꯠ ꯍꯥꯝꯗ꯭ꯔꯤꯅꯣ? ꯅꯈꯨꯠꯇꯣ ꯍꯥꯝꯗ꯭ꯔꯗꯤ ꯀꯣꯂꯨꯅꯥ ꯅꯥꯖꯅꯤ꯫ ꯀꯣꯂꯨꯅꯥ ꯅꯥꯔꯗꯤ ꯅꯪꯅ ꯃꯖꯥꯏꯕꯦꯝꯃ ꯁꯦꯟꯅꯕꯩ ꯐꯝꯁꯦ ꯁꯤꯗꯒꯤ ꯇꯥꯟꯊꯣꯛꯀꯅꯤ꯫" ꯐꯤꯔꯦꯞꯄꯁꯨ ꯆꯨꯝꯅ ꯃꯌꯥꯝ ꯂꯩꯔꯤꯁꯤꯡꯗꯨꯗ ꯌꯦꯡꯂꯒ, "ꯑꯗꯨꯅ ꯍꯦꯟꯅ ꯄꯥꯝꯈ꯭ꯔꯦ ꯑꯩꯗꯤ꯫" "ꯁꯦꯂꯨꯡꯕ, ꯅꯪꯁꯦ ꯑꯃꯨꯛꯃꯨꯛꯁꯨ ꯐꯩ ꯍꯥꯏꯕꯕꯨ ꯑꯃꯨꯛꯃꯨꯛꯁꯨ ꯌꯥꯝ ꯐꯠꯇꯦ꯫" "ꯑꯩꯕꯣ? ꯀꯔꯤꯒꯤ?" "ꯁꯤ ꯃꯌꯥꯝꯁꯦ ꯇꯣꯛꯈ꯭ꯔꯣ꯫ ꯅꯪꯅ ꯑꯩ ꯏꯁꯥ ꯀꯟꯈꯠꯅꯕ ꯂꯥꯌꯦꯡꯒꯦ, ꯃꯥꯂꯦꯝꯒꯤ ꯐꯖꯕ ꯃꯐꯝ ꯃꯌꯥꯝꯁꯨ ꯄꯨꯕꯤꯒꯦ ꯍꯥꯏꯁꯦ ꯀꯩꯒꯤꯅꯣ?" "ꯑꯩꯗꯤ ꯑꯅꯥꯕꯁꯤꯡꯕꯨ ꯂꯥꯌꯦꯡꯅꯕ ꯗꯣꯛꯇꯔꯅꯤ꯫ ꯁꯤꯗꯤ ꯑꯩꯒꯤ ꯏꯊꯧꯅꯤ꯫ ꯑꯅꯧꯕ ꯂꯥꯏꯅꯥ ꯑꯃ ꯍꯦꯛ ꯊꯣꯛꯂꯛꯄꯒ ꯂꯥꯏꯅꯥꯗꯨꯕꯨ ꯅꯥꯍꯜꯂꯤꯕ ꯃꯍꯤꯛꯇꯨꯒ ꯂꯥꯟꯊꯦꯡꯅꯕ ꯍꯥꯏꯕꯁꯦ ꯗꯣꯛꯇꯔ ꯑꯩꯈꯣꯏꯒꯤ ꯏꯊꯧꯅꯤ꯫" ꯆꯨꯝꯅ ꯑꯃꯨꯛ ꯐꯝꯈ꯭ꯔꯦ ꯇꯥꯝꯅꯥꯗꯣ, ꯑꯗꯨꯒ ꯍꯥꯏꯔꯛꯏ, "ꯑꯩꯗꯤ ꯅꯪꯅ ꯂꯥꯌꯦꯡꯉꯁꯨ ꯐꯔꯔꯣꯏ꯫" ꯑꯅꯥꯕ ꯃꯥꯅ ꯑꯗꯨꯝꯅ ꯍꯥꯏꯔꯛꯄꯗꯣ ꯏꯪꯉ ꯉꯛꯏ꯫ ꯇꯨꯃꯤꯟ ꯂꯩꯁꯤꯟꯗꯦ꯫ ꯋꯥꯈꯜ ꯈꯪꯗꯣꯛꯅꯕ ꯍꯥꯏꯔꯛꯏ, "ꯀꯩꯒꯤ? ꯅꯪꯅ ꯍꯥꯏꯌꯨ ꯍꯥꯏꯔꯒ ꯑꯩꯅ ꯍꯦꯛꯇ ꯍꯥꯏꯒꯗ꯭ꯔꯣ?" ꯇꯨꯃꯤꯟ ꯂꯩꯈꯤ, ꯃꯈꯥ ꯍꯪꯉꯨꯗ꯭ꯔꯦ꯫ ꯇꯥꯝꯅꯥꯗꯤ ꯍꯥ ꯍꯥ ꯍꯥꯏꯗꯨꯅ ꯀꯟꯅ ꯅꯣꯛꯈꯠꯂꯛꯂꯒ, ꯅꯥꯁꯨ ꯅꯥꯗꯕ ꯑꯩꯉꯣꯟꯗꯕꯨ ꯂꯥꯌꯦꯡꯉ ꯀꯃꯥꯏꯅ ꯐꯩ ꯐꯠꯇꯦ ꯍꯥꯏꯗꯣꯏꯅꯣ? ꯊꯤ ꯆꯥꯕ ꯑꯄꯪꯖꯥꯎ꯫" ꯃꯈꯥꯒ ꯇꯥꯔꯨꯗ꯭ꯔꯦ, ꯋꯥ ꯃꯥꯡꯉꯒ ꯇꯣꯛꯀꯅꯤ ꯍꯥꯏꯕꯒꯤ꯫ ꯇꯥꯝꯅꯥꯁꯨ ꯃꯥꯅ ꯊꯣꯛꯄ ꯏꯁꯩ ꯉꯛ ꯉꯪꯗꯅ ꯂꯩ ꯑꯃ ꯄꯠ ꯊꯠꯂꯒ ꯃꯈꯨꯠꯇ ꯍꯨꯔꯨ ꯍꯨꯔꯨ ꯎꯪꯗꯅ ꯁꯥꯟꯅꯔꯝꯃꯤ꯫ ꯑꯗꯩ ꯑꯃꯨꯛ ꯆꯞ ꯂꯦꯞꯄꯒ ꯑꯣꯟꯁꯤꯜꯂꯛꯏ꯫ "ꯁꯦꯂꯨꯡꯕ, ꯅꯪ ꯍꯣꯔꯦꯟ ꯍꯟꯗꯣꯏꯔꯥ ꯅꯌꯨꯝꯗ?" "ꯎꯝ, ꯍꯟꯗꯣꯏꯅꯦ꯫ ꯑꯗꯨꯒ ꯍꯌꯦꯡ ꯅꯨꯃꯤꯗꯥꯡ ꯂꯥꯛꯀꯅꯤ꯫ ꯉꯁꯤꯒꯤ ꯑꯍꯤꯡꯁꯤꯃꯗꯤ ꯑꯩꯒꯤ ꯅꯥꯛꯇ ꯂꯩꯒꯦꯔꯥ? ꯅꯪꯅ ꯉꯁꯤ ꯂꯩꯇ꯭ꯔꯗꯤ ꯑꯩ ꯍꯌꯦꯡꯗꯩ ꯋꯥꯈꯜ ꯑꯃꯨꯛ ꯃꯥꯡꯈ꯭ꯔꯅꯤ꯫" "ꯀꯩꯒꯤ ꯃꯥꯡꯗꯣꯏꯕ?" ꯇꯥꯝꯅꯥꯅ ꯃꯈꯨꯠ ꯅꯥꯝꯃꯅ ꯆꯤꯝꯕꯥꯟ ꯅꯥꯆꯦꯞ ꯑꯣꯏꯅ ꯈꯜꯂꯒ ꯆꯤꯔꯣꯜ ꯇꯧꯅꯕ ꯆꯪꯁꯤꯜꯂꯛꯄꯗꯣ ꯑꯃꯗꯨꯁꯨ ꯅꯣꯟꯊꯔꯒ ꯇꯥꯅꯕ ꯍꯣꯠꯅꯩ꯫ "ꯑꯗꯨꯕꯨꯔꯣ, ꯍꯤꯡꯆꯥꯕꯤ ꯑꯃ ꯑꯩꯒꯤ ꯃꯪꯗ ꯍꯦꯛ ꯍꯦꯛ ꯂꯥꯛꯑꯒ ꯑꯩꯉꯣꯟꯗ ꯂꯥꯏ ꯊꯥꯖꯤꯜꯂꯛꯑꯦ꯫ ꯑꯗꯨꯅ ꯑꯩ ꯋꯥꯈꯜ ꯍꯦꯛ ꯍꯦꯛ ꯃꯥꯡꯉꯦ꯫" "ꯅꯪꯒꯤ ꯃꯆꯤꯡꯗꯨꯗ ꯀꯃꯥꯏꯅꯅꯣ ꯁꯤꯅꯤ ꯂꯥꯏ ꯊꯥꯖꯤꯜꯂꯛꯏꯁꯦ? ꯅꯪꯅ ꯂꯥꯏ ꯁꯥꯔꯨꯕꯗꯤ ꯅꯠꯇꯦꯀꯣ?" "ꯅꯠꯇꯦꯍꯦ, ꯑꯩꯗꯤ ꯐꯠꯇꯕꯤ ꯑꯣꯏꯔꯁꯨ ꯍꯤꯡꯆꯥꯕꯤꯗꯤ ꯅꯠꯇꯦ꯫" ꯃꯆꯦꯅ ꯅꯣꯡꯉꯥꯟꯕꯗꯒꯤ ꯃꯄꯥꯟ ꯊꯣꯛꯂꯛꯇꯕꯗꯨꯗ ꯕꯣꯔꯤꯁꯁꯨ ꯃꯆꯦꯒꯤ ꯀꯥ ꯃꯅꯨꯡꯗ ꯆꯪꯉꯛꯂꯝꯃꯤ꯫ ꯅꯤꯉꯣꯜꯁꯨ ꯐꯣꯟꯗ ꯀꯩ ꯀꯩꯅꯣ ꯄꯦꯠ ꯄꯦꯠ ꯃꯈꯨꯠ ꯈꯨꯕꯤ ꯑꯅꯤꯗꯨꯅ ꯊꯨꯅ ꯃꯦꯠꯂꯝꯃꯤ꯫ ꯃꯅꯥꯛ ꯆꯪꯁꯤꯜꯂꯒ ꯅꯣꯟꯊꯔ ꯌꯦꯡꯉꯤ꯫ ꯅꯤꯉꯣꯜꯁꯨ ꯏꯈꯪ ꯈꯪꯅ, "ꯊꯤꯕꯣꯔꯤꯁ, ꯈꯪꯉꯤꯅꯦ, ꯋꯥꯒ ꯑꯝꯇ ꯉꯥꯡꯉꯛꯇꯦ꯫ ꯅꯊꯨꯟꯗꯨꯗ ꯀꯥꯎꯔꯛꯑꯗꯤ ꯅꯪ ꯑꯃꯥꯡꯕꯒ ꯂꯣꯏ ꯍꯟꯒꯠꯀꯦꯔꯥ?" ꯕꯣꯔꯤꯁꯅ, "ꯑꯣꯏꯔꯣꯏ ꯄꯥꯔꯣꯏꯗꯕ ꯋꯥꯔꯤ ꯏꯔꯒ ꯃꯇꯝ ꯃꯥꯡꯍꯟꯗꯣꯏ ꯁꯔꯨꯛ ꯆꯥ ꯂꯣꯜꯂꯨ ꯂꯥꯎ ꯍꯥꯏꯍꯧꯕꯅꯦ ꯏꯃꯥꯅ꯫" ꯅꯤꯉꯣꯜꯁꯨ ꯐꯣꯟꯗꯣ ꯁꯠ ꯅꯥꯀꯜꯗ ꯊꯝꯈ꯭ꯔꯒ, "ꯏꯃꯥꯅ ꯁꯥꯎꯍꯧꯕ꯭ꯔꯥ?" "ꯊꯕꯛ ꯁꯨꯅꯤ ꯈꯪꯗꯦ, ꯑꯣꯏꯔꯣꯏꯗꯕꯗ ꯋꯥꯔꯤ ꯏꯔꯤꯅꯤ, ꯁꯩꯔꯦꯡ ꯏꯔꯤꯅꯦꯅꯗ ꯇꯧꯔ ꯂꯩ ꯍꯥꯏꯕꯅꯤ꯫ ꯑꯗꯣ ꯅꯥꯎ, ꯅꯪ ꯂꯨꯄꯥ 10,000ꯃꯨꯛꯇ ꯄꯨꯊꯣꯛꯄꯤꯒꯦꯔꯣ? ꯑꯩ ꯂꯦꯞꯇꯣꯞ ꯑꯝꯇ ꯂꯣꯟꯗ ꯂꯩꯒꯦ꯫ ꯃꯈꯥ ꯇꯥꯕ EMIꯗꯨꯅ ꯑꯩ ꯇꯣꯂꯣꯞꯇꯩ ꯍꯨꯜꯂꯒꯦꯕ꯫" "ꯏꯆꯦ, ꯍꯟꯗꯛꯇꯤ ꯎꯄꯥꯏ ꯂꯩꯔꯣꯏꯕꯣ꯫ ꯑꯩꯈꯣꯏ ꯏꯁꯥꯒꯤ ꯐꯣꯟ ꯑꯃ ꯂꯩꯔꯒ ꯄꯤꯔꯨꯕꯩ ꯁꯦꯜ ꯀꯥꯡ ꯀꯣꯠꯂꯦ꯫" "ꯂꯧ ꯐꯥꯎ ꯂꯧꯗ꯭ꯔꯤ꯫ ꯍꯌꯦꯡ ꯍꯨꯟꯗꯣꯛꯄꯤꯔꯝꯖꯅꯤ꯫ ꯅꯨꯄꯤꯗꯅꯦ ꯁꯦꯜ ꯌꯥꯝ ꯊꯥꯗꯕ ꯄꯥꯝꯃꯨꯅꯨ꯫" ꯕꯣꯔꯤꯁ ꯃꯆꯦꯒꯤ ꯐꯃꯨꯡꯗ ꯐꯟ ꯆꯣꯡꯈꯠꯂꯒ ꯍꯤꯞꯄꯤ꯫ "ꯏꯁ, ꯏꯇꯨꯒꯤꯁꯨ ꯈꯔ ꯇꯧꯕꯤꯗ꯭ꯔꯗꯤ ꯀꯩꯅꯣ? ꯍꯌꯦꯡ ꯋꯥꯏ ꯁꯥꯒꯩꯁꯦ ꯆꯥꯎꯊꯣꯛꯅꯕ ꯍꯣꯠꯅꯕꯗ ꯑꯩꯈꯣꯏ ꯑꯅꯤꯅ ꯃꯇꯦꯡ ꯄꯥꯡꯃꯤꯟꯅꯗꯣꯏꯅꯤ꯫ ꯅꯣꯏꯗꯤ ꯍꯌꯦꯡ ꯅꯋꯥ ꯃꯌꯨꯝꯗ ꯆꯠꯈ꯭ꯔꯅꯤ꯫ ꯑꯗꯨ ꯆꯦ, ꯅꯪ ꯅꯨꯄꯥꯒ ꯑꯝꯇ ꯀꯣꯏꯖꯗ꯭ꯔꯣ?" "ꯀꯣꯏꯗꯦꯍꯦ꯫ ꯆꯍꯤꯗꯤ 25 ꯁꯨꯖꯜꯂꯛꯑꯃꯅꯤ꯫ ꯃꯤꯅ ꯅꯨꯄꯥ ꯀꯣꯏꯗ꯭ꯔꯒ ꯅꯪ ꯀꯜꯂꯛꯄ꯭ꯔꯣ? ꯍꯧꯖꯤꯛꯇꯤ ꯍꯔꯥꯎ ꯀꯨꯝꯍꯩꯁꯨ ꯑꯌꯥꯝꯕ ꯊꯤꯡꯉꯦ꯫ ꯇꯧꯔꯁꯨ ꯐ꯭ꯔꯤ ꯑꯣꯏꯅ ꯑꯦꯟꯖꯣꯏ ꯇꯧꯕ ꯉꯝꯗꯦ꯫ ꯑꯗꯨꯅ ꯄꯥꯈꯪ ꯂꯩꯁꯥꯕꯤꯁꯦ ꯀꯃꯥꯏ ꯊꯦꯡꯅꯗꯣꯏꯅꯣ? ꯂꯥꯏꯔꯤꯛ ꯇꯝꯃꯤꯉꯩ ꯃꯇꯝꯗ ꯊꯦꯡꯅꯍꯧꯗꯧꯁꯨ ꯀꯦꯕ ꯍꯩꯇ꯭ꯔꯤꯉꯩ, ꯁꯛ ꯊꯤꯔꯤꯉꯩꯅꯤꯅ ꯀꯅꯥꯝꯇꯅ ꯀꯣꯏꯒꯦ ꯍꯥꯏꯔꯛꯇꯦ꯫" ꯕꯣꯔꯤꯁꯁꯨ ꯃꯆꯦꯗ ꯂꯛꯅꯩ꯫ "ꯍꯣꯏꯅꯦ, ꯐꯖꯅꯗꯤ ꯊꯤꯈꯤꯕꯅꯤꯅꯦ, ꯄꯨꯔꯥ ꯀꯩꯅꯣ꯫ ꯍꯥꯏꯕꯤꯔꯔꯣꯏ, ꯑꯃꯨꯛ ꯀꯞꯈꯤꯅꯤ꯫ ꯀꯞꯄꯗꯤ ꯊꯧꯅꯥ ꯌꯥꯝ ꯐꯈ꯭ꯔꯦ꯫ ꯑꯗꯣ ꯆꯦ, ꯉꯍꯥꯟ ꯆꯦꯅ ꯀꯣꯏꯅꯩ ꯍꯥꯏꯕ ꯅꯨꯄꯥꯗꯨꯅ ꯀꯃꯥꯏꯅ ꯇꯧꯈ꯭ꯔꯕ? ꯄꯥꯎ ꯐꯥꯎꯅꯗ꯭ꯔꯕꯣ?" "ꯑꯍꯥꯟꯕ ꯎꯅꯕꯗ ꯃꯤ ꯃꯈꯨꯠꯇꯒ ꯇꯥꯞ ꯇꯥꯞ ꯄꯥꯏꯔꯛꯏ, ꯀꯤꯁ ꯇꯧꯒꯦꯒ ꯍꯥꯏꯔꯛꯏ꯫" ꯕꯣꯔꯤꯁ ꯐꯨꯛ ꯍꯧꯒꯠꯂꯒ, "ꯑꯁ, ꯑꯁꯤꯕꯨ ꯑꯩꯉꯣꯟꯗ ꯂꯤꯊꯣꯔꯛꯏ꯫ ꯃꯃꯥꯟꯅꯕꯤꯗ ꯂꯤꯕꯅꯤ ꯂꯤꯕꯅꯤ꯫ ꯑꯗꯨꯕꯨ ꯃꯥꯒꯤꯗꯨꯕꯨ ꯑꯩ ꯅꯨꯡꯁꯤꯔꯕ? ꯊꯥꯖꯗꯦ꯫ ꯀꯣꯏꯔꯨꯔꯅꯨ, ꯇꯣꯛꯑꯣ ꯌꯥꯔꯦ꯫ ꯅꯌꯨꯝ ꯄꯥꯜꯂꯨꯔꯅꯨ, ꯏꯪꯈꯣꯜ ꯃꯆꯦꯠ ꯑꯃ ꯈꯥꯏꯕꯤꯔꯒꯦ꯫ ꯅꯆꯟꯅꯨꯄꯤ ꯑꯣꯏꯗꯧꯗꯨꯁꯨ ꯌꯥꯝ ꯐꯕꯅꯤ, ꯀꯩꯁꯨ ꯍꯥꯏꯔꯛꯑꯣꯏ꯫ ꯋꯥꯒ ꯉꯥꯡꯕ ꯉꯝꯖ ꯄꯣꯠ ꯅꯠꯇꯦ, ꯌꯥꯝ ꯇꯞꯄꯅꯤ꯫" ꯃꯦꯁꯦꯟꯖꯔꯗ ꯃꯦꯁꯦꯖ ꯂꯥꯛꯄꯒꯤ ꯅꯣꯇꯤꯐꯤꯀꯦꯁꯟ ꯂꯥꯛꯏ꯫ ꯐꯣꯟꯗꯨ ꯁꯠ ꯂꯥꯝꯃꯤ꯫ ꯐꯃꯨꯡꯗ ꯃꯈꯣꯡ ꯌꯥꯟꯊꯔꯒ ꯐꯝꯃꯝꯕꯗꯣ ꯄꯨꯂꯞ ꯊꯥꯡꯒꯠꯂꯛꯏ꯫ ꯌꯦꯡꯉꯤ, ꯑꯦꯔꯣꯟꯒꯤ ꯑꯣꯏꯔꯝꯃꯤ꯫ ꯃꯨꯔꯨꯝ ꯃꯨꯔꯨꯝ ꯁꯣꯜꯂꯛꯏ꯫ "ꯃꯁꯤꯒꯤ ꯃꯤꯁꯦ ꯑꯃꯨꯛ ꯑꯣꯏꯔꯝꯃꯤ꯫ ꯀꯅꯥꯅꯣ?" "ꯐꯦꯁꯕꯨꯛꯇ ꯃꯤ ꯈꯥꯏꯕ ꯗꯣꯛꯇꯔ ꯌꯥꯝ ꯂꯦꯝꯗꯕ ꯑꯃ ꯂꯩ꯫" "ꯑꯦ, ꯗꯣꯛꯇꯔ! ꯁꯦꯁ! ꯇꯦꯛꯁ ꯊꯥꯖꯤꯜꯂꯣ ꯀꯩꯅꯣ, ꯐ꯭ꯂꯔꯠ ꯇꯧꯁꯤꯜꯂꯣ꯫" "ꯇꯜꯂꯦ! ꯁꯤꯃꯁꯨ ꯑꯩꯉꯣꯟꯗ ꯑꯣꯛꯇꯕꯤ ꯍꯥꯏꯔꯛꯏꯅꯦ꯫ ꯑꯗꯨꯒ ꯑꯩꯅ ꯇꯦꯛꯁ ꯍꯜꯂꯛꯇꯕꯒꯤ ꯍꯜꯂꯛꯅꯕ ꯇꯧꯔꯤꯅꯤ꯫ ꯍꯧꯖꯤꯛ ꯃꯇꯝꯁꯦ ꯌꯥꯝ ꯂꯨꯔꯦ꯫ ꯍꯤꯡꯒꯗꯧꯕ ꯀꯤꯔꯦ꯫ ꯗꯣꯛꯇꯔ ꯐꯥꯎ ꯁꯣꯅꯣ ꯆꯨꯔꯀꯥꯟꯁꯤꯗ ꯂꯥꯏꯔꯤꯛ ꯂꯥꯏꯁꯨ ꯅꯤꯡꯊꯤꯅ ꯇꯝꯗꯕ ꯃꯤꯗꯤ ꯀꯩ ꯑꯣꯏꯅꯤ?" "ꯏꯁ, ꯇꯥꯅꯤꯡꯗꯦ꯫ ꯂꯥꯏꯔꯤꯛ ꯇꯝꯗꯕ ꯂꯥꯏꯁꯨ ꯈꯪꯕ ꯌꯥꯝ ꯂꯩ꯫ ꯑꯦꯛꯖꯥꯝꯗ ꯆꯤꯠ ꯂꯤꯠꯂꯒ ꯄꯥꯁ ꯇꯧꯔꯛꯄ ꯅꯪꯗꯤꯅꯦ, ꯂꯥꯏꯔꯤꯛ ꯍꯩꯇꯕꯁꯤꯡꯒꯤ ꯁꯄꯣꯔꯇꯔ ꯑꯣꯏꯔꯛꯀꯅꯤꯁꯦ ꯈꯪꯉꯕꯅꯦ ꯑꯩꯅ꯫ ꯑꯗꯣ ꯑꯩꯅ ꯍꯥꯏꯔꯤꯁꯤꯡꯁꯤꯅ ꯅꯨꯄꯤꯗ ꯆꯒꯠꯅꯔꯛꯄ ꯅꯨꯄꯥꯁꯤꯡꯁꯤꯗ ꯂꯣꯏꯅꯃꯛꯇ ꯍꯥꯏꯕ ꯅꯠꯇꯦ꯫" ꯃꯃꯥꯅ ꯃꯄꯥꯟꯂꯣꯝꯗꯩ ꯀꯧꯔꯛꯄꯗ ꯑꯅꯤꯃꯛꯇꯣ ꯍꯧꯒꯠꯂꯒ ꯊꯣꯔꯛꯂꯝꯃꯤ꯫ ꯑꯍꯥꯕꯤ ꯆꯥꯔꯒ ꯃꯥꯡꯒꯣꯜꯗꯨꯗ ꯂꯩꯔꯝꯃꯤ ꯃꯃꯥ ꯂꯤꯟꯊꯣꯏꯗꯣ꯫ ꯃꯆꯥ ꯑꯅꯤꯗꯨꯁꯨ ꯃꯅꯥꯛꯇ ꯐꯝꯊꯩ, ꯉꯦꯛ ꯂꯥꯎꯅ ꯁꯤꯔꯤꯗꯨꯗ, ꯑꯗꯨꯒ ꯀꯣꯕꯤꯗꯣ ꯀꯣꯠꯂꯒ ꯆꯥꯔꯝꯃꯤ꯫ ꯂꯤꯟꯊꯣꯏꯅ, "ꯏꯃꯥꯒꯤ ꯏꯕꯦꯝꯃ, ꯆꯥꯛ ꯊꯣꯡꯉꯤ ꯌꯥꯎꯗꯦ, ꯀꯣꯟ ꯐꯦꯡꯉꯤ ꯌꯥꯎꯗꯦ꯫ ꯆꯥꯕ ꯈꯛꯇꯅꯤ ꯅꯪꯅ ꯌꯥꯎꯔꯤꯁꯦ꯫ ꯍꯌꯦꯡ ꯅꯋꯥ ꯅꯥꯏꯔꯗꯤ ꯀꯃꯥꯏꯅ ꯇꯧꯗꯣꯔꯤ ꯅꯪꯗꯤ?" "ꯅꯨꯄꯥ ꯍꯦꯛ ꯀꯣꯏꯕꯒ ꯇꯝꯃꯒꯦ ꯏꯃꯥ꯫" ꯕꯣꯔꯤꯁꯅ, "ꯍꯩꯇꯕꯅꯤ ꯅꯠꯇꯦ, ꯇꯟꯕꯩꯅꯤ꯫" ꯂꯤꯟꯊꯣꯏꯅ, "ꯉꯥꯏꯈꯣ, ꯅꯟꯗꯣꯝꯆꯥꯅ ꯑꯐꯕ ꯅꯨꯄꯥ ꯁꯅꯥ ꯁꯥꯕ ꯑꯃ ꯁꯦꯝꯃꯤ꯫ ꯀꯥꯔꯁꯨ ꯊꯧꯔꯤꯕ, ꯑꯗꯨꯁꯨ ꯌꯥꯗꯦ ꯅꯪ ꯇꯧꯔꯤꯕ꯫ ꯅꯪꯁꯦ ꯀꯃꯥꯏꯅ ꯇꯧꯕꯅꯣ? ꯑꯃ ꯍꯥꯏꯔꯨꯏ ꯄꯥꯝꯗꯦ, ꯑꯃ ꯈꯪꯅꯍꯜꯂꯤ ꯌꯥꯗꯦ, ꯍꯩꯅꯗꯦ꯫ ꯅꯪꯅ ꯍꯩꯅꯕ ꯅꯨꯄꯥꯁꯦ ꯐꯪꯅꯤ ꯊꯥꯖꯗ꯭ꯔꯦꯕꯣ꯫" ꯅꯤꯉꯣꯜꯅ, "ꯅꯨꯄꯥ ꯈꯟꯕꯁꯦ ꯑꯔꯥꯏꯕ ꯅꯠꯇꯦ꯫ ꯐꯩ ꯍꯥꯏꯅ ꯑꯍꯜ ꯂꯃꯟ ꯑꯣꯏꯅ ꯄꯨꯁꯜꯂꯛꯀꯅꯨ꯫ ꯅꯣꯏꯅ ꯐꯩ ꯍꯥꯏꯗꯣꯏꯁꯦ ꯅꯨꯄꯥꯗꯨꯒꯤ ꯑꯦꯛꯁꯇꯔꯅꯦꯜ ꯀ꯭ꯋꯥꯂꯤꯇꯤꯗꯣ ꯑꯗꯨꯈꯛ ꯌꯦꯡꯉꯒꯅꯤ꯫ ꯑꯩꯈꯣꯏꯅ ꯎꯔꯛꯇꯣꯏꯁꯤꯅ ꯏꯟꯇꯔꯅꯦꯜꯁꯨ ꯑꯦꯛꯁꯇꯔꯅꯦꯜꯁꯨ ꯄꯨꯂꯞ꯫ ꯑꯅꯤꯁꯨ ꯈꯔ ꯈꯦꯠꯅꯩ꯫ ꯑꯦꯛꯁꯇꯔꯅꯦꯜꯗ ꯑꯐꯕ ꯁꯥꯔꯒ ꯎꯠꯊꯣꯛꯏꯗꯣ, ꯍꯌꯦꯡ ꯅꯨꯄꯤ ꯑꯉꯥꯡ ꯂꯩꯔꯀꯥꯟꯗꯅ, ꯊꯤꯔꯀꯥꯟꯗꯅ ꯂꯣꯏꯅ ꯏꯟꯇꯔꯅꯦꯜꯗꯣ ꯎꯠꯊꯣꯔꯛꯀꯅꯤ꯫ ꯑꯗꯨꯀꯥꯟꯗꯗꯤ ꯅꯨꯄꯥ ꯁꯤꯟꯒꯦ ꯍꯥꯏꯕꯗꯣ ꯌꯥꯔꯛꯑꯣꯏ꯫ ꯑꯗꯨꯅ ꯑꯩꯅ ꯑꯄꯥꯝꯕ, ꯑꯩꯅ ꯐꯔꯦ ꯈꯟꯕꯗꯣ ꯈꯟꯖꯒꯦ꯫ ꯋꯥꯔꯤꯗꯣ ꯏꯔꯕꯅꯤꯅ ꯋꯥꯔꯤꯒꯤ ꯍꯦꯔꯣꯒꯨꯝꯕ ꯄꯥꯝꯃꯤꯕ꯭ꯔꯥ? ꯑꯗꯨꯗꯤꯅꯦ, ꯗꯨꯅꯤꯌꯥꯁꯤꯗ ꯐꯪꯉꯔꯣꯏ ꯏꯕꯦꯝꯃ꯫ ꯐꯔꯦ ꯀꯩꯅꯣ, ꯐꯪꯗ꯭ꯔꯒ ꯄꯥꯜꯂꯔꯣꯏ꯫ ꯂꯤꯟꯊꯣꯏꯁꯨ ꯐꯤꯡꯒꯠꯂꯛꯏ꯫ ꯍꯩ ꯂꯝꯁꯥ, ꯅꯪꯒꯤ ꯇꯨꯡꯒꯤ ꯈꯜꯂꯒꯅꯤ ꯑꯩꯅ ꯍꯥꯏꯔꯤꯁꯦ꯫ ꯅꯨꯄꯤꯅ ꯅꯌꯨꯝ ꯄꯥꯟꯗꯕ ꯍꯥꯏꯕꯁꯦ ꯂꯦꯝꯕ ꯅꯠꯇꯦ꯫ ꯄꯥꯅꯤꯡꯕ ꯏꯃꯥ ꯅꯪ ꯍꯦꯛ ꯄꯥꯜꯂꯨꯔꯣ꯫ ꯍꯩ ꯂꯝꯁꯥ ꯍꯅꯨꯕꯤ, ꯅꯪꯒꯤꯗꯃꯛꯅꯤꯅꯦ ꯏꯃꯥꯅ ꯍꯥꯏꯔꯤꯁꯦ꯫ ꯃꯃꯥ ꯃꯆꯥ ꯈꯠꯅꯔꯛꯄꯗꯨꯗ ꯕꯣꯔꯤꯁꯁꯨ ꯃꯃꯣꯏ ꯄꯣꯠ ꯂꯥꯎꯊꯣꯛꯇꯣꯔꯛꯏ꯫ ꯈꯠꯅꯔꯤꯕ ꯑꯅꯤꯗ ꯑꯋꯥꯏ ꯑꯈꯨꯝ ꯆꯞ ꯂꯦꯞꯄꯒ ꯕꯣꯔꯤꯁꯇ ꯌꯦꯡꯉꯛꯂꯝꯃꯤ꯫ ꯕꯣꯔꯤꯁꯅ, "ꯔꯦꯐ꯭ꯔꯤꯅꯤ, ꯂꯦꯞꯄꯣ ꯍꯥꯏꯅꯦ, ꯑꯍꯥꯕꯤꯁꯦ ꯆꯥꯔꯣ ꯀꯣꯛ ꯇꯨꯃꯤꯟꯅ꯫ ꯅꯠꯇ꯭ꯔꯗꯤ ꯑꯩꯅ ꯄꯨꯔꯒ ꯆꯠꯈ꯭ꯔꯗꯤꯅꯦ, ꯑꯩꯉꯣꯟꯗ ꯑꯃꯨꯛ ꯅꯆꯤꯟ ꯊꯤꯔꯒ ꯆꯩꯒꯦ ꯍꯥꯏꯔꯛꯀꯅꯤ꯫ ꯑꯩꯈꯣꯏ ꯃꯥꯗꯤ ꯆꯤꯟ ꯇꯣꯡꯕꯗ ꯍꯦꯟꯗꯣꯛꯇꯅ ꯑꯣꯈꯥꯛꯅꯁꯨ ꯊꯤꯈ꯭ꯔꯕꯅꯤ꯫" ꯅꯤꯉꯣꯜꯅ ꯃꯅꯥꯇꯣꯟ ꯃꯦꯜꯂꯒ, "ꯃꯅꯝꯁꯤꯗꯤ!" ꯕꯣꯔꯤꯁꯅ ꯆꯩꯔꯛꯏ꯫ "ꯆꯠꯊꯣꯛꯑꯣꯗ, ꯇꯥꯅꯤꯡꯗꯦ꯫ ꯌꯣꯡꯆꯥꯛꯇꯤ ꯆꯥꯏ, ꯑꯗꯨꯒ ꯃꯣꯏꯅꯝ ꯅꯝꯊꯤ ꯀꯥꯏꯅ ꯏ ꯀꯥꯔꯛꯀꯅꯤ꯫ ꯁꯥꯗꯤ ꯆꯥꯗꯦ, ꯆꯤꯀꯟ ꯆꯥꯏꯗꯨꯗꯤ ꯀꯅꯥ ꯌꯥꯗꯣꯏꯕ?" ꯅꯤꯉꯣꯜꯅ, "ꯄꯥꯈꯪꯅꯤꯌꯦ ꯑꯁꯤꯕꯨ꯫ ꯀꯩꯗꯧꯔꯕ? ꯅꯨꯡꯁꯤꯠ ꯐꯠꯇꯕ ꯊꯥꯗꯣꯛꯄꯕꯨ ꯈꯥꯡꯖꯤꯜꯂꯒ ꯄꯨꯛ ꯑꯝꯕꯨ ꯀꯥꯅꯕꯅꯤ꯫" ꯄꯨꯡ 6 ꯇꯥꯒꯗꯧꯔꯦ ꯅꯨꯃꯤꯗꯥꯡꯒꯤ꯫ ꯐꯤꯔꯦꯞꯄꯅ ꯍꯣꯁꯄꯤꯇꯥꯜꯗꯒꯤ ꯍꯜꯂꯛꯅꯕ ꯊꯣꯔꯛꯄꯗꯣ, ꯇꯥꯝꯅꯥꯁꯨ ꯃꯄꯥꯅ ꯊꯕꯛ ꯆꯠꯈ꯭ꯔꯒ ꯃꯆꯥꯅ ꯆꯠꯍꯟꯅꯤꯡꯗꯕꯩ ꯈꯥꯝꯕꯒꯨꯝꯅ ꯅꯤꯡꯉꯥꯏ ꯇꯧꯏ꯫ ꯆꯠꯈꯤꯅꯨ ꯍꯥꯏꯅ ꯃꯇꯨꯡ ꯏꯟꯅꯔꯛꯏ꯫ "ꯆꯠꯈꯤꯅꯨ ꯍꯥꯏꯕꯅꯦ ꯁꯂꯨꯡꯕ꯫" "ꯍꯌꯦꯡ ꯑꯃꯨꯛ ꯂꯥꯛꯇꯣꯏꯅꯤ꯫" "ꯑꯗꯨ ꯌꯥꯔꯣꯏ ꯍꯥꯏꯕ꯫ ꯍꯌꯦꯡꯁꯨ ꯂꯥꯛꯇꯧ ꯂꯩꯔꯦ, ꯍꯟꯈ꯭ꯔꯅꯨ ꯍꯥꯏꯕ꯫" "ꯌꯥꯔꯣꯏꯌꯦ, ꯃꯔꯝ ꯃꯣꯛꯄꯅꯤ꯫ ꯍꯌꯦꯡ ꯕꯣꯔꯥ ꯂꯩꯔꯛꯀꯦ꯫" ꯃꯅꯤꯡꯂꯣꯝꯗ ꯑꯃꯨꯛ ꯃꯉꯛ ꯂꯩꯊꯣꯔꯛꯂꯒ ꯃꯅꯥꯛ ꯅꯛꯅ ꯂꯩꯕ ꯅꯔꯁ ꯑꯃꯗ, "ꯁꯤꯁꯇꯔ, ꯁꯤ ꯔꯨꯝꯗ ꯑꯝꯇ ꯄꯨꯁꯤꯟꯕꯤꯈꯣ꯫" ꯑꯗꯩ ꯑꯃꯨꯛ ꯇꯥꯝꯅꯥꯗ ꯆꯤꯔꯣꯜ ꯑꯣꯏꯅ ꯇꯞꯅ, "ꯂꯝ ꯍꯦꯜꯂꯝꯒꯅꯨ꯫ ꯍꯌꯦꯡ ꯀꯦꯃꯦꯔꯥ ꯄꯨꯔꯛꯑꯒꯅꯦ ꯐꯣꯇꯣ ꯐꯖꯕ ꯀꯥꯞꯄꯤꯗꯣꯏꯅꯤ꯫" "ꯄꯥꯝꯖꯗꯦ꯫ ꯑꯩꯒꯤ ꯀꯦꯃꯦꯔꯥꯗꯤ ꯅꯪꯒꯤ ꯃꯤꯠ ꯑꯅꯤꯗꯨꯅ ꯑꯣꯏꯌꯣ꯫" ꯁꯤꯁꯇꯔ ꯆꯪꯉꯛꯂꯒ ꯇꯥꯝꯅꯥ ꯄꯨꯁꯤꯟꯈꯤꯕꯗꯣ ꯇꯥꯝꯅꯥꯁꯨ ꯌꯥꯅꯤꯡꯗ ꯃꯉꯛꯅ ꯂꯩꯔꯒ ꯌꯦꯡ ꯌꯦꯡꯅ ꯆꯪꯈꯤ꯫ ꯃꯥꯁꯨ ꯀꯩꯁꯨ ꯈꯟꯗꯅ ꯑꯗꯨꯝ ꯊꯣꯔꯛꯂꯦ꯫ ꯒꯥꯔꯤ ꯊꯧꯗꯣꯛꯂꯒ ꯃꯌꯨꯝꯂꯣꯝꯗ ꯍꯜꯂꯛꯂꯝꯃꯤ꯫ ꯃꯤꯅꯤꯠ 15ꯃꯨꯛ ꯆꯪꯉꯤ ꯃꯌꯨꯝ ꯌꯧꯔꯛꯄꯗ꯫ ꯏꯃꯨꯡ ꯆꯪꯉꯛꯄꯗ ꯃꯄꯥꯗꯣ ꯁꯣꯐꯥꯗ ꯃꯨꯛꯕꯥꯡ ꯌꯦꯡ ꯂꯩꯔꯝꯃꯤ꯫ ꯆꯥꯛ ꯊꯣꯡꯕ ꯃꯥꯟꯗꯦ, ꯆꯤꯡꯅꯅ ꯍꯪꯉꯤ꯫ "ꯑꯩꯈꯣꯏ ꯆꯥꯛ ꯊꯣꯡꯗ꯭ꯔꯤꯕꯣ? ꯑꯦꯟꯁꯥꯡ ꯍꯥꯎꯅ ꯁꯤꯔꯤ ꯆꯔꯥ ꯊꯣꯡꯉꯨ, ꯑꯣꯏꯅꯝꯅ ꯆꯥꯒꯦ꯫ ꯁꯒꯣꯜ ꯍꯋꯥꯏ ꯇꯤꯡꯉꯝꯕꯅꯤ꯫" ꯐꯤꯔꯦꯞꯄ ꯋꯥꯕꯒꯤ ꯁꯣꯛꯑꯒ, "ꯑꯁ, ꯇꯧꯔꯝꯃꯅꯤꯁꯦ ꯈꯪꯉꯕꯅꯦ ꯑꯩꯅ꯫" ꯖꯣꯏꯗꯦꯕ ꯍꯟꯗꯛꯇꯤ ꯃꯆꯥꯅꯨꯄꯥꯗ ꯑꯣꯟꯈꯠꯂꯛꯏ꯫ "ꯍꯥꯏ, ꯁꯤꯃꯗꯤ ꯊꯣꯡꯕ ꯌꯥꯏ ꯅꯪꯕꯁꯨ꯫ ꯅꯪꯅ ꯂꯥꯌꯦꯡꯅꯤꯡꯉꯤꯕ ꯄꯦꯁꯦꯟꯗꯣ ꯂꯥꯌꯦꯡꯅꯕ ꯍꯥꯏꯗꯅ ꯗꯣꯛꯇꯔꯗꯣ ꯑꯇꯣꯞꯄ ꯃꯐꯝꯗ ꯊꯥꯕꯤꯔꯤꯗꯣ ꯅꯄꯥ ꯑꯩꯅꯅꯤ꯫ ꯁꯤꯗ ꯆꯥꯛ ꯆꯔꯥ ꯑꯃ ꯄꯤꯖꯅꯤꯡꯗ꯭ꯔꯕꯗꯤ ꯋꯥ ꯈꯪꯃꯟꯗ꯭ꯔꯦꯅꯦ ꯍꯦ ꯏꯕꯣ꯫" ꯐꯤꯔꯦꯞꯄ ꯉꯥꯡ ꯉꯥꯡꯗꯅ ꯃꯥꯒꯤ ꯀꯥꯔꯣꯝꯗ ꯀꯥꯈꯠꯈꯤ꯫ "ꯏꯃꯥꯇꯣꯟ ꯑꯃ ꯄꯨꯒꯦꯒ ꯄꯨꯔꯛꯑꯣ, ꯈꯥꯡꯕ ꯋꯥꯔꯦ ꯑꯩ꯫" "ꯍ? ꯏꯃꯥꯇꯣꯟ ꯀꯥꯏꯅ? ꯃꯥꯒꯤ ꯈꯜꯂꯒ ꯊꯤꯕꯤꯗ꯭ꯔꯒ ꯑꯩꯅ꯫" ꯍꯣꯁꯄꯤꯇꯥꯜ ꯔꯨꯝ ꯃꯅꯨꯡꯗꯅꯤ꯫ ꯇꯥꯝꯅꯥꯁꯨ ꯀꯥꯆꯤꯟ ꯑꯃꯗ ꯃꯁꯥ ꯇꯥꯁꯤꯜꯂ ꯐꯝꯂꯝꯃꯤ꯫ ꯀꯤꯊꯤ ꯀꯤꯔꯨꯝ ꯇꯧꯕꯒꯤ ꯃꯑꯣꯡꯅꯤ꯫ ꯆꯥꯛꯇꯨ ꯐꯥꯎꯕ ꯀꯤꯕꯒꯤ ꯆꯥꯔꯝꯗꯦ꯫ ꯀꯤꯔꯤꯉꯩ ꯔꯨꯝ ꯊꯣꯡ ꯍꯥꯡꯂꯒ ꯇꯨꯃꯤꯟꯅ ꯆꯪꯉꯛꯏ ꯁꯨꯔꯨꯗꯣ꯫ ꯑꯗꯨꯒ ꯇꯥꯝꯅꯥꯏ ꯃꯅꯥꯛ ꯆꯪꯁꯤꯜꯂꯤ꯫ "ꯍꯤꯗꯥꯛ ꯀꯥꯞꯄꯁꯦ꯫" ꯇꯥꯝꯅꯥ ꯈꯨꯝꯂꯨꯗꯦ꯫ ꯁꯨꯔꯨꯅ ꯃꯥꯒꯤ ꯄꯥꯝꯕꯣꯝ ꯃꯅꯥꯛꯇ ꯁꯤꯔꯤꯟꯁꯇꯨꯗ ꯄꯤꯛ ꯊꯟꯅ ꯆꯤꯡꯈꯠꯂꯒ ꯅꯛꯁꯤꯜꯂꯛꯏ꯫ ꯇꯥꯝꯅꯥ ꯃꯃꯤꯠ ꯎꯏꯁꯤꯜꯂꯒ ꯃꯆꯤꯟ ꯂꯦꯡꯗꯕꯤ ꯁꯣꯜꯂꯝꯃꯤ꯫ "ꯁꯦꯂꯨꯡꯕ, ꯍꯌꯦꯡ ꯅꯪꯅ ꯂꯥꯛꯑꯁꯨ ꯑꯩꯗꯤ ꯅꯪꯕꯨ ꯅꯤꯡꯁꯤꯡꯂꯔꯣꯏ꯫ ꯁꯨꯃꯥꯏꯅ ꯀꯩꯒꯤꯅꯣ ꯑꯩꯅ ꯂꯩꯔꯤꯁꯦ? ꯊꯧꯅꯥ ꯐꯨꯗꯣꯛꯂꯒ ꯂꯥꯟꯊꯦꯡꯅꯒꯦꯁꯨ ꯈꯨꯠꯂꯥꯏ ꯌꯥꯎꯗꯕ ꯑꯩꯅꯤ꯫ ꯑꯗꯨꯅ ꯑꯁꯨꯝꯅ ꯍꯤꯡꯕ ꯇꯥꯕꯅꯤ꯫ ꯑꯩꯕꯨ ꯀꯟꯕꯤꯅꯕ ꯊꯧꯅꯥ ꯐꯕ ꯃꯤꯁꯛ ꯑꯃ ꯂꯥꯛꯀꯗ꯭ꯔꯥ ꯈꯟꯕꯅꯤ, ꯑꯗꯨꯕꯨ ꯎꯒꯦ ꯐꯪꯗ꯭ꯔꯦ꯫ ꯅꯪꯅꯁꯨ ꯑꯩꯕꯨ ꯀꯟꯕ ꯉꯝꯃꯣꯏ꯫" ꯋꯥꯈꯜ ꯇꯞꯅ ꯃꯥꯡꯈ꯭ꯔꯦ꯫ ꯍꯤꯗꯥꯛꯇꯨꯅ ꯍꯦꯛ ꯀꯥꯞꯁꯤꯟꯈꯤꯕꯒ ꯃꯈꯥꯗ ꯂꯣꯡꯅ ꯍꯥꯏꯊꯈꯤꯕꯗ ꯄꯟꯗꯨꯅ ꯂꯩꯔꯝꯕ ꯄꯤꯔꯥꯡ ꯃꯔꯤꯛꯇꯨꯃꯗꯤ ꯄꯨꯞ ꯂꯥꯎꯅ ꯇꯥꯈ꯭ꯔꯦ꯫ ꯁꯨꯔꯨꯅ ꯉꯝꯕꯣꯏ ꯉꯝꯗꯕꯣꯏ ꯕꯦꯗꯇꯨꯗ ꯍꯤꯞꯍꯜꯂꯝꯃꯤ꯫ ꯑꯗꯨꯒ ꯑꯃꯨꯛꯁꯨ ꯅꯨꯄꯤꯗꯨꯗ ꯁꯥꯎꯅ ꯌꯦꯡꯂꯒ, "ꯑꯩꯕꯨ ꯉꯁꯥꯏ ꯅꯪꯅ ꯃꯌꯥꯝ ꯃꯃꯥꯡꯗ ꯑꯉꯥꯎꯕꯤꯒꯨꯝ ꯐꯨꯈꯤꯕ ꯗꯣꯁ ꯑꯃꯒꯤ ꯍꯦꯟꯖꯤꯟꯅ ꯀꯥꯞꯁꯤꯟꯒꯦ ꯈꯪꯒꯅꯤ꯫ ꯅꯪꯅ ꯉꯝꯕ ꯃꯐꯝꯗ ꯅꯪꯅ ꯉꯝꯈ꯭ꯔꯕꯁꯨ, ꯑꯩꯅ ꯉꯝꯕ ꯃꯐꯝꯗꯅ ꯑꯩꯅ ꯑꯃꯨꯛ ꯉꯝꯕ ꯇꯥꯕꯅꯤ꯫" ꯈꯟꯊꯕ ꯋꯥꯠꯄꯅꯅꯤ ꯍꯥꯏꯒꯗꯧꯔꯤꯕ꯭ꯔꯥ ꯁꯨꯔꯨꯗꯣ? ꯇꯥꯝꯅꯥꯅ ꯃꯤꯌꯥꯝ ꯃꯥꯡꯗ ꯃꯁꯝ ꯐꯣꯏꯈꯤꯕꯗꯣ ꯃꯥꯗꯤ ꯊꯥꯒꯩ ꯁꯦꯡꯅ ꯁꯥꯎꯈ꯭ꯔꯕꯅꯤ꯫ ꯃꯌꯥꯝꯒ ꯃꯥꯟꯅꯗꯦ ꯈꯪꯂꯒ ꯇ꯭ꯔꯤꯠꯃꯦꯟꯒꯤꯗꯃꯛ ꯂꯩꯔꯤꯕ ꯑꯅꯥꯕꯗꯨꯗ ꯂꯃꯟ ꯈꯨꯝꯅꯤꯡꯕꯒꯤ ꯋꯥꯈꯜ ꯄꯣꯛꯂꯤꯕ ꯃꯍꯥꯛꯄꯨ ꯑꯁꯦꯡꯕ ꯅꯔꯁ ꯑꯃꯅꯤ ꯍꯥꯏꯕ ꯌꯥꯒꯗꯧꯔꯤꯕ꯭ꯔꯥ? ꯂꯃꯟ ꯈꯨꯝꯗ ꯌꯥꯗꯦ ꯈꯟꯕ ꯑꯣꯏꯔꯨꯕ ꯅꯠꯇ꯭ꯔꯕꯁꯨ, ꯃꯇꯥꯡ ꯆꯥꯔꯤꯉꯩꯁꯤꯗꯗꯤ ꯃꯁꯥꯒꯤ ꯋꯥꯈꯜꯗ ꯇꯣꯡꯂꯤꯕ ꯃꯍꯥꯛ ꯃꯁꯥꯒꯤ ꯂꯥꯏ ꯐꯠꯇꯕꯒ ꯄꯥꯡꯈꯛ ꯑꯣꯏꯔꯤꯕ ꯐꯠꯇꯕ ꯋꯥꯈꯜꯗꯨꯅ ꯏꯟꯁꯤꯜꯂꯛꯄꯅꯤ ꯇꯍꯥ ꯇꯍꯥ꯫ ꯈꯨꯗꯛꯇ ꯂꯧꯕ ꯐꯤꯔꯦꯞꯅ ꯅꯥꯇꯩ ꯆꯥꯗꯕꯒꯨꯝꯅ ꯇꯍꯥ ꯇꯍꯥ ꯈꯟꯕ ꯋꯥꯈꯜꯗꯨꯁꯨ ꯐꯠꯇꯕ ꯂꯥꯏꯒꯨꯝꯅ ꯑꯐꯕ ꯈꯪꯂꯝꯗꯦ, ꯐꯠꯇꯕ ꯇꯧꯅꯤꯡꯂꯛꯄꯅꯤ꯫ ꯃꯃꯤꯡ ꯑꯃꯠꯇ ꯊꯥꯗꯕ ꯍꯤꯗꯥꯛꯇꯣ ꯑꯃꯨꯛꯁꯨ ꯁꯤꯔꯤꯟꯁꯇꯨꯗ ꯆꯤꯡꯈꯠꯈ꯭ꯔꯒ ꯋꯥꯈꯜ ꯃꯥꯡꯗꯨꯅ ꯂꯩꯔꯤꯕ ꯇꯥꯝꯅꯥꯒꯤ ꯄꯥꯝꯕꯣꯝꯗ ꯀꯥꯞꯁꯤꯟꯈ꯭ꯔꯦ꯫ ꯗꯣꯁ ꯑꯃꯈꯛ ꯀꯥꯞꯄ ꯐꯥꯎ ꯀꯗꯥꯏꯅꯣ ꯍꯥꯏꯔꯤꯉꯩ ꯑꯅꯤꯔꯛ ꯀꯥꯞꯁꯤꯟꯈꯤꯕꯗꯨꯗꯗꯤ ꯍꯤꯗꯥꯛꯇꯨꯅ ꯃꯥꯒꯤ ꯁꯤꯡꯂꯤꯗ ꯆꯦꯟꯈꯤꯕꯒ ꯋꯥꯈꯜ ꯈꯔ ꯈꯔ ꯃꯥꯡꯗꯨꯅ ꯂꯩꯔꯝꯕꯗꯒꯤ ꯏꯁꯤ ꯁꯤꯅ ꯇꯨꯝꯊꯈ꯭ꯔꯦ꯫ ꯐꯩꯖꯨꯞꯇꯣ ꯈꯔ ꯆꯤꯡꯈꯠꯂꯝꯒꯦ ꯈꯟꯅ ꯈꯨꯗꯥꯡ ꯃꯄꯥꯗꯨꯗ ꯄꯥꯏꯁꯤꯜꯂꯨꯕꯗ ꯃꯤꯍꯨꯜꯗꯨ ꯌꯥꯝꯅ ꯅꯦꯝꯅ ꯆꯣꯡꯂꯝꯃꯤ꯫ ꯏꯈꯪ ꯈꯪꯅ ꯊꯥꯗꯣꯛꯂꯒ ꯃꯅꯤꯡ ꯁꯠ ꯍꯜꯂꯛꯏ꯫ ꯆꯠꯊꯣꯔꯛꯂꯒ ꯂꯦꯞꯈ꯭ꯔꯦ꯫ ꯃꯆꯤꯜ ꯃꯥꯜꯗ ꯃꯈꯨꯠ ꯑꯅꯤꯅ ꯊꯝꯂꯒ ꯁꯣꯔ ꯍꯣꯟꯒꯠꯂꯤ꯫ ꯃꯈꯣꯜ ꯊꯣꯛꯈꯤꯕꯁꯨ ꯃꯤꯅ ꯇꯥꯈꯤꯅꯤ ꯀꯤꯕꯅ ꯃꯃꯤꯠ ꯑꯅꯤꯗꯣ ꯆꯞ ꯃꯥꯟꯅꯅ ꯂꯥꯎꯅ ꯌꯨꯡꯈꯠꯈ꯭ꯔꯦ꯫ ꯃꯤꯀꯨꯞ ꯈꯔꯗꯤ ꯇꯧꯐꯝ ꯈꯪꯗꯕꯒꯤ ꯂꯦꯞꯄꯤ꯫ ꯀꯨꯏꯅ ꯂꯩꯁꯤꯟꯕꯗ ꯃꯉꯣꯟꯗ ꯈꯨꯗꯣꯡ ꯊꯤꯔꯛꯄ ꯌꯥꯏ ꯍꯥꯏꯕꯒꯤ ꯑꯀꯤꯕꯁꯤꯅ ꯃꯐꯝ ꯑꯗꯨꯗꯒꯤ ꯊꯨꯅ ꯊꯣꯛꯂꯛꯅꯕ ꯍꯣꯠꯅꯔꯛꯏ꯫ ꯍꯤꯗꯥꯛ ꯁꯤꯔꯤꯟꯁ ꯄꯨꯂꯞꯇꯨ ꯃꯈꯨꯠ ꯑꯅꯤ ꯆꯪꯂꯒ ꯄꯥꯏꯈꯠꯇꯨꯅ ꯔꯨꯝꯗꯨꯗꯒꯤ ꯆꯦꯟꯊꯣꯔꯛꯂꯝꯃꯤ꯫ ꯅꯥꯛ ꯌꯦꯠꯇ ꯀꯅꯥ ꯆꯠꯀꯦ, ꯀꯅꯥ ꯎꯒꯦ ꯍꯥꯏꯅ ꯌꯦꯡꯂꯒ ꯃꯐꯝꯗꯨꯗꯒꯤ ꯈꯣꯡꯊꯥꯡ ꯊꯨꯅ ꯊꯨꯒꯠꯂꯒ ꯆꯠꯈ꯭ꯔꯦ꯫ ꯃꯥꯒꯤ ꯔꯨꯝ ꯃꯅꯨꯡꯗ ꯊꯨꯅ ꯆꯪꯂꯛꯏ꯫ ꯗ꯭ꯔꯦꯁ ꯍꯥꯞꯄ ꯂꯣꯀꯔꯗꯨꯒꯤ ꯁꯣꯗꯣ ꯁꯠ ꯍꯥꯡꯂꯒ ꯍꯤꯗꯥꯛꯁꯤꯡꯗꯨ ꯀꯤꯠ ꯀꯤꯠ ꯅꯝꯁꯤꯜꯂꯝꯂꯒ ꯇꯣꯏꯂꯦꯠꯇ ꯆꯪꯂꯛꯏ꯫ ꯕꯥꯁꯟꯗꯨꯗꯒꯤ ꯏꯁꯤꯡ ꯌꯥꯔꯒ ꯃꯃꯥꯏꯗꯨꯗ ꯁꯠ ꯁꯠ ꯍꯨꯝꯖꯤꯜꯂꯒ ꯌꯩꯍꯜꯂꯤ ꯑꯏꯪꯕ ꯏꯁꯤꯡꯗꯨꯅ꯫ ꯑꯗꯨꯒ ꯃꯁꯥꯒꯤ ꯁꯛꯇꯝꯗꯨ ꯌꯦꯡꯂꯤ꯫ ꯀꯥ ꯃꯅꯨꯡꯗ ꯂꯩꯍꯧꯕ ꯊꯕꯥꯅ ꯁꯨꯔꯨꯅ ꯈꯔ ꯐꯤꯡꯅ ꯆꯪꯁꯤꯟꯈꯤꯕꯗꯨꯗ ꯃꯥꯁꯨ ꯈꯔ ꯊꯨꯅ ꯀꯩꯗꯧꯔꯕꯅꯣ ꯈꯟꯕꯒꯤ ꯊꯣꯡꯗꯣ ꯀꯣꯛ ꯀꯣꯛ ꯊꯤꯜꯂꯒ, "ꯁꯨꯔꯨ, ꯀꯩꯗꯧꯔꯒꯦ ꯅꯪꯕꯣ?" ꯏꯆꯝ ꯆꯝꯅ ꯀꯌꯥ ꯀꯟꯗꯅ ꯀꯧꯔꯛꯄꯗꯣ ꯈꯪꯕꯒꯤ ꯁꯣꯔ ꯃꯈꯣꯜ ꯊꯣꯛꯅ ꯆꯤꯡꯈꯠꯈꯤ꯫ ꯑꯗꯩ ꯑꯃꯨꯛ ꯍꯣꯟꯊꯔꯒ ꯈꯣꯟꯖꯦꯜ ꯁꯦꯝꯃꯒ, "ꯏꯆꯦ ꯊꯕꯥ, ꯑꯩ ꯀꯩꯁꯨ ꯇꯧꯗꯤꯌꯦ꯫" "ꯑꯣ, ꯐꯔꯦ ꯐꯔꯦ꯫ ꯑꯩꯗꯤ ꯅꯪꯅ ꯐꯤꯡꯅ ꯆꯦꯟꯁꯤꯟꯈꯤꯕꯗꯨꯗꯅꯦ, ꯀꯩꯗꯧꯔꯕꯅꯣ, ꯅꯁꯥꯒ ꯉꯝꯗꯕ꯭ꯔꯥ ꯁꯤꯅꯤ꯫ ꯀꯅꯥ ꯀꯔꯤ ꯑꯃꯨꯛ ꯇꯧꯕꯤꯔꯕꯅꯣ ꯈꯜꯂꯨꯔꯦꯗꯅ꯫" "ꯏꯆꯦ, ꯈꯣꯡ ꯍꯥꯝꯅꯤꯡꯃꯟꯈꯤꯗꯅ ꯃꯤꯒ ꯑꯝꯇ ꯎꯔꯝꯗ꯭ꯔꯦ꯫ ꯑꯩ ꯄꯨꯛꯁꯦ ꯈꯔ ꯅꯨꯡꯉꯥꯏꯇꯕ, ꯉꯁꯥꯏ ꯌꯨꯝꯗꯒꯤ ꯃꯣꯔꯣꯛ ꯈꯔ ꯆꯥꯁꯤꯜꯂꯛꯄꯒꯤ꯫" ꯊꯕꯥꯁꯨ ꯅꯣꯛꯂꯛꯏ꯫ ꯑꯣꯟꯊꯣꯛꯏꯗ ꯈꯜꯂꯤ, ꯑꯉꯥꯡ ꯑꯣꯏꯕꯒꯤ ꯍꯧꯅꯕꯤ, ꯃꯊꯣꯡ ꯆꯥꯗꯦ ꯃꯈꯟꯗꯨꯅ ꯅꯣꯛꯄꯅꯤ꯫ "ꯐꯔꯦ ꯐꯔꯦ, ꯐꯝꯃꯣ ꯐꯝꯃꯣ, ꯒ꯭ꯌꯥꯟ ꯇꯥꯅ ꯐꯝꯃꯣꯀꯣ, ꯏꯆꯦꯁꯨ ꯍꯤꯞꯄꯨꯔꯒꯦ꯫" "ꯍꯣꯏ ꯏꯆꯦ꯫" ꯊꯕꯥꯁꯦ ꯂꯩꯁꯥꯕꯤ ꯑꯣꯏꯕꯒꯤ ꯏꯆꯦ ꯀꯧꯕꯅꯤ, ꯑꯍꯜꯗꯤ ꯐꯅꯌꯥꯝ ꯑꯣꯏꯔꯕꯅꯤ꯫ ꯃꯌꯨꯝ ꯄꯥꯟꯗ꯭ꯔꯦ, ꯄꯥꯟꯕꯒꯤ ꯃꯇꯝꯁꯨ ꯍꯦꯟꯈ꯭ꯔꯦ꯫ ꯃꯥꯁꯨ ꯐꯃꯨꯡ ꯃꯆꯥꯗ ꯀꯥꯈꯠꯂꯒ ꯍꯤꯞꯅꯕ ꯇꯧꯔꯤꯉꯩ ꯃꯄꯥꯟꯗ ꯃꯌꯥꯝ ꯂꯥꯡꯅꯔꯛꯄꯗꯩ ꯐꯨꯛ ꯍꯧꯒꯠꯂꯛꯂꯒ ꯊꯣꯡ ꯍꯥꯡꯗꯨꯅ ꯊꯣꯔꯛꯏ꯫ ꯑꯅꯛꯄ ꯁ꯭ꯇꯥꯐ ꯑꯃꯗ, "ꯀꯩꯗꯧꯕ ꯌꯥꯎꯔꯒꯦ?" ꯅꯔꯁ ꯑꯃꯅ ꯃꯅꯥꯛꯇ ꯆꯦꯟꯁꯤꯜꯂꯛꯑꯒ, "ꯏꯆꯦ ꯊꯕꯥ, ꯔꯨꯝ ꯅꯝꯕꯔ 112ꯒꯤ ꯄꯦꯁꯦꯟꯗꯣ ꯃꯤꯍꯨꯜ ꯂꯦꯞꯈ꯭ꯔꯦ ꯍꯥꯏꯅꯍꯧꯔꯦ꯫ ꯗꯣꯛꯇꯔꯅ ꯀꯟꯅ ꯍꯣꯠꯅꯍꯧꯔꯤ꯫ ꯑꯇꯩ ꯗꯣꯛꯇꯔꯁꯨ ꯄꯥꯎ ꯍꯥꯏꯅꯕ ꯇꯧꯅꯍꯧꯔꯤ꯫ ꯏꯆꯦ ꯊꯕꯥ, ꯄꯥꯎ ꯑꯝꯇ ꯄꯤꯕꯤꯌꯨ, ꯑꯩ ꯑꯁꯣꯝꯗ ꯀꯧꯔꯦ" ꯍꯥꯏꯔꯝꯂꯒ ꯃꯥꯁꯨ ꯇꯍꯥ ꯇꯍꯥ ꯆꯦꯟꯈꯤ꯫ ꯊꯕꯥꯁꯨ ꯆꯪꯁꯤꯜꯂꯛꯂꯒ ꯗꯣꯛꯇꯔꯗ ꯐꯣꯟ ꯇꯧꯈꯤ꯫ ꯑꯅꯥꯕ ꯑꯁꯤꯕꯨ ꯂꯥꯌꯦꯡꯉꯤꯕ ꯗꯣꯛꯇꯔꯗꯨꯗ ꯏꯟꯐꯣꯔꯃꯦꯁꯟ ꯄꯤꯔꯝꯃꯤ꯫ ꯑꯗꯩ ꯃꯥꯁꯨ ꯊꯨꯅ ꯑꯅꯥꯕ ꯂꯩꯔꯤꯕ ꯑꯗꯣꯝꯗ ꯆꯦꯟꯁꯤꯜꯂꯛꯂꯝꯃꯤ꯫ ꯗꯣꯛꯇꯔꯗꯨꯅ ꯀꯟꯅ ꯄꯦꯁꯦꯟꯗꯨꯒꯤ ꯊꯕꯥꯛꯇꯨꯗ ꯃꯈꯨꯠ ꯈꯨꯠꯁꯥꯁꯤꯡꯗꯨꯅ ꯑꯃꯒꯤ ꯃꯊꯛꯇ ꯑꯃꯅ ꯀꯥꯔꯟ ꯆꯠꯁꯤꯟꯅꯔꯒ ꯀꯟꯅ ꯅꯝꯂꯒ ꯍꯥꯔꯠꯕꯤꯠꯇꯨ ꯆꯣꯡꯂꯛꯅꯕ, ꯁꯣꯔ ꯍꯣꯜꯂꯛꯅꯕ ꯍꯣꯠꯅꯔꯝꯃꯤ꯫ CPRꯅ ꯀꯥꯟꯅꯗ꯭ꯔꯕꯗꯤ ꯄꯦꯁꯦꯟꯁꯤ ꯈꯨꯗꯛꯇ ꯁꯤꯕꯒꯤ ꯆꯥꯟꯁꯁꯨ ꯌꯥꯝꯅ ꯋꯥꯡꯂꯝꯃꯤ꯫ ꯄꯦꯁꯦꯟ ꯀꯟꯕꯅ ꯃꯊꯧꯅꯤ ꯈꯟ ꯗꯣꯛꯇꯔꯗꯨꯁꯨ ꯍꯟꯕ ꯂꯩꯇꯦ꯫ ꯑꯅꯥꯕꯁꯤꯗꯕꯨ ꯍꯤꯡꯂꯗꯤ ꯍꯥꯏꯅ ꯃꯃꯥꯏ ꯍꯨꯃꯥꯡ ꯀꯥꯡꯕꯗ ꯅꯠꯇꯅ ꯁꯣꯔ ꯐꯥꯎ ꯋꯥꯕꯒꯤ ꯃꯇꯠ ꯃꯇꯠ ꯍꯣꯜꯂꯛꯏ꯫ ꯐꯥꯏꯅꯦꯜꯂꯤ ꯍꯥꯔꯠ ꯔꯦꯠ ꯃꯣꯅꯤꯇꯔꯗꯨ ꯆꯥꯡ ꯑꯃꯗ ꯅꯣꯔꯃꯦꯜꯗ ꯆꯦꯜꯂꯛꯄꯗꯒꯤ ꯃꯌꯥꯝꯁꯤꯡꯗꯣ ꯁꯣꯔ ꯍꯣꯟꯗꯣꯛꯅꯩ꯫ ꯉꯁꯥꯏꯗꯒꯤ ꯍꯣꯠꯅꯔꯤꯕ ꯗꯣꯛꯇꯔꯁꯤ ꯑꯦꯔꯣꯟꯅꯤ꯫ ꯃꯥꯅ ꯅꯥꯏꯠꯇ ꯂꯩꯍꯧꯕꯅꯤ꯫ ꯁꯥꯏꯀꯤꯌꯥꯇ꯭ꯔꯤꯛ ꯗꯣꯛꯇꯔꯃꯛ ꯅꯠꯇ꯭ꯔꯕꯁꯨ ꯅꯥꯏꯠ ꯁꯤꯐꯇ ꯃꯥꯁꯨ ꯌꯥꯎꯔꯤ꯫ ꯕꯦꯗ ꯃꯊꯛꯇꯒꯤ ꯐꯟ ꯆꯣꯡꯊꯔꯛꯂꯒ ꯃꯈ꯭ꯋꯥꯡ ꯀꯣꯜꯂꯞ ꯃꯈꯨ ꯅꯥꯝꯃ ꯅꯥꯝꯃꯗ ꯃꯈꯨꯠ ꯑꯅꯤꯅ ꯁꯧꯔꯒ ꯋꯥꯔꯨꯕꯒꯤ ꯁꯣꯔ ꯍꯣꯟꯗꯣꯛꯏ꯫ ꯃꯈꯥ ꯇꯥꯕ ꯅꯔꯁꯁꯤꯡꯗ ꯌꯦꯡꯍꯜꯂꯝꯂꯒ ꯃꯥꯅ ꯍꯦꯛ ꯊꯣꯔꯛꯄꯒ ꯁꯥꯏꯀꯤꯌꯥꯇ꯭ꯔꯤꯛꯀꯤ ꯗꯣꯛꯇꯔ ꯑꯅꯤꯁꯨ ꯌꯧꯔꯛꯂꯝꯃꯤ꯫ ꯗꯣꯛꯇꯔ ꯑꯃꯗꯨꯅ, "ꯀꯃꯥꯏꯅ ꯇꯧꯔꯦ ꯗꯣꯛꯇꯔ?" ꯑꯦꯔꯣꯟꯅ, "ꯁꯤꯆꯨꯋꯦꯁꯟꯗꯤ ꯈꯨꯗꯣꯡꯊꯤꯅꯤꯡꯉꯥꯏ ꯑꯣꯏꯗ꯭ꯔꯦ꯫" ꯗꯣꯛꯇꯔꯁꯤꯡꯗꯣ ꯁꯣꯔ ꯍꯣꯟꯗꯣꯛꯅꯩ꯫ "Thank God." ꯑꯦꯔꯣꯟꯁꯨ ꯔꯨꯃꯥꯜꯅ ꯃꯃꯥꯏꯗꯣ ꯇꯩꯊꯣꯛꯏ꯫ "ꯍꯥꯔꯠꯕꯤꯠ ꯂꯦꯞꯄꯨꯔꯕꯅꯤ꯫ ꯑꯗꯨꯗ ꯑꯩꯗꯤ ꯊꯛꯀꯠꯈ꯭ꯔꯕꯅꯤ, ꯊꯥꯖꯔꯨꯗ꯭ꯔꯕꯅꯤ꯫" ꯐꯤꯔꯦꯞꯄꯅ, "ꯔꯨꯝꯗ ꯋꯥꯔꯤ ꯁꯥꯔꯨꯁꯤ, ꯉꯥꯏꯍꯥꯛ ꯄꯣꯊꯥꯒꯦꯔꯥ?" ꯑꯦꯔꯣꯟꯅ, "ꯀꯣꯟꯅ ꯄꯣꯊꯥꯔꯒꯦ꯫" ꯀꯟꯐꯔꯦꯟꯁ ꯔꯨꯝꯗ ꯑꯣꯏꯅ ꯄꯨꯂꯞ ꯃꯌꯥꯝꯗꯣ ꯆꯪꯁꯤꯜꯂꯛꯏ꯫ ꯃꯀꯣꯛ ꯃꯔꯨ ꯑꯣꯏꯕ ꯃꯈꯣꯏꯈꯛꯅꯤ ꯋꯥꯔꯤ ꯁꯥꯟꯅꯕꯗꯣ꯫ MD ꯑꯣꯏꯅ ꯂꯩꯕ ꯗꯣꯛꯇꯔ ꯑꯅꯧꯕꯁꯤꯡꯗꯤ ꯀꯧꯔꯝꯗꯦ꯫ ꯑꯦꯔꯣꯟꯁꯨ ꯌꯥꯎꯔꯣꯏꯗꯕꯅꯤ, ꯑꯗꯨꯕꯨ ꯃꯥꯅ ꯔꯦꯁꯀ꯭ꯌꯨ ꯗꯣꯛꯇꯔ ꯑꯣꯏꯅ ꯁꯤꯆꯨꯋꯦꯁꯟꯁꯤꯗ ꯊꯦꯡꯅꯕꯅ ꯌꯥꯎꯕꯅꯤ꯫ ꯑꯦꯔꯣꯟꯅ ꯑꯅꯥꯕꯒꯤ ꯃꯔꯝꯗ ꯍꯥꯏꯔꯛꯂꯝꯃꯤ꯫ "ꯀꯥꯔꯗꯤꯌꯥꯛ ꯑꯦꯔꯦꯁꯅꯤ, ꯁꯣꯔꯒ ꯍꯥꯔꯠꯕꯤꯠꯀ ꯂꯦꯞꯈꯤꯕꯅꯤ꯫" ꯑꯇꯣꯞꯄ ꯗꯣꯛꯇꯔꯗꯨꯅ, "ꯁ꯭ꯀꯤꯠꯁꯣꯐ꯭ꯔꯦꯅꯤꯌꯥꯒꯤ ꯄꯦꯁꯦꯟꯁꯤ SCA ꯍꯥꯏꯕꯗꯤ ꯁꯗꯟ ꯀꯥꯔꯗꯤꯌꯥꯛ ꯑꯦꯔꯦꯁꯁꯨ ꯊꯣꯛꯄ ꯌꯥꯏ, ꯕꯠ ꯑꯩꯈꯣꯏꯅ ꯄꯦꯁꯦꯟꯗꯨꯕꯨ ꯐꯤꯖꯤꯀꯦꯜ ꯑꯦꯛꯁꯔꯁꯥꯏꯁ ꯇꯧꯍꯟꯕꯤꯔꯕ, ꯐꯖꯅ ꯗꯥꯏꯠꯇ ꯌꯦꯡꯁꯤꯟꯕꯤꯔꯒꯗꯤ ꯄ꯭ꯔꯣꯕ꯭ꯂꯦꯝ ꯊꯣꯛꯅꯤꯡꯉꯥꯏ ꯑꯣꯏꯗꯦ꯫" ꯐꯤꯔꯦꯞꯄꯅ, "ꯑꯗꯨꯗ ꯃꯥꯒꯤ ꯑꯅꯥꯕꯁꯦ ꯁꯦꯀꯦꯟ ꯖꯦꯅꯦꯔꯦꯁꯟꯒꯤ ꯃꯦꯗꯤꯀꯦꯁꯟꯗ ꯈꯤꯇꯪ ꯑꯦꯛꯁꯟ ꯀꯜꯂꯦ꯫ ꯑꯗꯨꯒ ꯏꯝꯄ꯭ꯔꯨꯚꯃꯦꯟꯠꯁꯨ ꯂꯥꯛꯑꯦ ꯍꯥꯏꯕꯗꯒꯤ ꯑꯦꯟꯇꯤꯁꯥꯏꯀꯣꯇꯤꯛꯁꯀꯤ ꯍꯤꯗꯥꯛꯁꯦ ꯄꯤꯖꯕ ꯂꯦꯞꯄꯦ ꯍꯥꯏꯔꯤ꯫" ꯑꯦꯔꯣꯟꯅ, "ꯍꯤꯗꯥꯛꯁꯦ ꯂꯦꯞꯄꯒꯤ ꯑꯣꯏꯔꯖꯥꯠꯂꯥ?" ꯐꯤꯔꯦꯞꯄꯅ, "ꯃꯥꯒꯤ ꯃꯦꯟ ꯀꯣꯖꯦꯁꯁꯦ ꯑꯩꯅ ꯈꯟꯕꯗ ꯍꯤꯗꯥꯛꯀꯤ ꯁꯥꯏꯠ ꯏꯐꯦꯛ ꯂꯥꯛꯄꯒꯤ ꯑꯣꯏꯔꯝꯕꯁꯨ ꯌꯥꯏ꯫ ꯐꯅꯕꯅꯤ ꯍꯥꯏꯅ ꯑꯩꯈꯣꯏꯅ ꯆꯥꯔꯤꯕ ꯀꯦꯃꯤꯀꯦꯜ ꯌꯥꯎꯕ ꯍꯤꯗꯥꯛꯁꯤꯡꯁꯤꯅ ꯈꯔꯗꯤ ꯑꯗꯨꯝ ꯁꯥꯏꯠ ꯏꯐꯦꯛ ꯂꯥꯛꯄ ꯍꯥꯏꯕꯁꯦ ꯃꯁꯥꯅ ꯇꯥꯕꯅꯤ꯫ ꯇꯁꯦꯡꯅ ꯑꯗꯨꯒꯨꯝꯕ ꯄ꯭ꯔꯣꯕ꯭ꯂꯦꯝ ꯑꯃ ꯂꯩꯔꯝꯒꯅꯤ ꯈꯟꯅꯩ, ꯑꯃꯗꯤ ꯍꯣꯁꯄꯤꯇꯥꯜꯁꯤꯗ ꯑꯁꯨꯝꯅ ꯐꯠꯇꯕ ꯀꯅꯥ ꯑꯃꯅ ꯇꯧꯔꯝꯒꯅꯤ ꯍꯥꯏꯕ ꯑꯁꯤꯒꯤ ꯑꯦꯛꯁꯄꯦꯛꯇꯦꯁꯟ ꯑꯃꯠꯇ ꯂꯩꯇꯕꯅ ꯃꯔꯝ ꯑꯣꯏꯔꯒ ꯊꯥꯔꯤꯕ ꯍꯤꯗꯥꯛ ꯂꯥꯡꯊꯛ, ꯅꯥꯔꯤꯕ ꯑꯅꯥꯕꯁꯤꯅ ꯃꯔꯝ ꯑꯣꯏꯔꯒꯅꯤ ꯍꯥꯏꯅꯁꯨ ꯈꯟꯅꯔꯝꯃꯤ꯫ ꯀꯅꯥꯝꯇꯅ ꯍꯣꯁꯄꯤꯇꯥꯜꯁꯤꯗ ꯂꯩꯔꯤꯕ ꯑꯔꯣꯟꯕꯗꯣ ꯈꯪꯖꯤꯜꯂꯝꯗꯦ꯫ ꯌꯥꯝꯅ ꯍꯩꯅ ꯃꯃꯥꯡ ꯃꯃꯥꯡꯗꯒꯤ ꯍꯧꯅ ꯆꯦꯛꯁꯤꯟꯅ ꯍꯣꯠꯅꯔꯛꯈꯤꯕꯅ꯫ ꯉꯥꯏꯍꯥꯛꯀꯤ ꯃꯇꯨꯡꯗ ꯀꯟꯐꯔꯦꯟꯁ ꯔꯨꯝꯗꯒꯤ ꯑꯍꯨꯝꯗꯨꯁꯨ ꯊꯣꯔꯛꯂꯦ꯫ ꯑꯅꯥꯕ ꯁ꯭ꯇꯦꯕꯜ ꯑꯣꯏꯔꯦ ꯈꯪꯂꯕꯁꯨ, ꯐꯤꯔꯦꯞꯄꯗꯤ ꯑꯅꯥꯕꯒꯤ ꯊꯋꯥꯏꯅ ꯃꯥꯕꯨ ꯇꯠꯇꯅ ꯆꯪꯂꯝꯈꯣ ꯍꯥꯏꯅ ꯀꯧꯔꯛꯄꯒꯨꯝ ꯃꯅꯥꯛꯇ ꯆꯪꯉꯝꯗꯅ ꯍꯟꯕ ꯉꯝꯂꯝꯗꯦ꯫ ꯃꯈꯣꯡꯗ ꯏꯄꯟ ꯄꯟꯁꯤꯟꯕꯒꯨꯝ ꯀꯥꯟꯊꯣꯛꯂꯒ ꯆꯠꯈꯤꯕ ꯉꯝꯂꯝꯗꯦ꯫ ꯑꯗꯨꯅ ꯑꯅꯥꯕꯗꯨꯅ ꯂꯩꯔꯤꯕ ꯃꯐꯝꯗꯨꯗ ꯆꯪꯉꯛꯂꯝꯃꯤ꯫ ꯍꯥꯔꯠ ꯔꯦꯠ ꯃꯣꯅꯤꯇꯔꯗꯨꯗ ꯑꯃꯨꯛ ꯍꯜꯂꯒ ꯌꯦꯡꯉꯤ꯫ ꯕꯦꯗꯇꯨꯒꯤ ꯃꯅꯥꯛꯇ ꯂꯦꯞꯄꯒ ꯑꯣꯛꯁꯤꯖꯦꯟ ꯊꯥꯖꯤꯜꯂꯒ ꯊꯝꯂꯤꯕ ꯑꯅꯥꯕꯗꯨꯗ ꯑꯃꯨꯛꯁꯨ ꯌꯦꯡꯖꯩ꯫ ꯃꯨꯟꯅ ꯌꯦꯡꯉꯤ ꯑꯅꯥꯕ ꯃꯥꯒꯤ ꯁꯛꯇꯝꯗꯣ꯫ ꯃꯥꯅ ꯍꯣꯁꯄꯤꯇꯥꯜꯁꯤꯗ ꯍꯦꯛ ꯂꯥꯛꯄꯗꯒꯤ ꯂꯣꯏꯅꯔꯛꯄ ꯃꯌꯥꯝꯁꯤꯡꯗꯨꯒꯤ ꯊꯧꯗꯣꯛꯁꯤꯡ ꯑꯃꯃꯝꯇ ꯑꯣꯏꯅ ꯎꯔꯛꯏ, ꯅꯤꯡꯁꯤꯡꯉꯤ꯫ ꯑꯅꯥꯕꯕꯨ ꯅꯨꯡꯁꯤꯕꯒꯤ ꯃꯈꯣꯡ ꯀꯥꯟꯊꯣꯛꯂꯒ ꯆꯠꯄ ꯉꯝꯗꯕꯒꯨꯝ ꯃꯥꯅ ꯁꯠ ꯊꯥꯗꯣꯛꯂꯝꯃꯒ ꯆꯠꯄꯁꯨ ꯉꯝꯈꯤꯗꯦ꯫ ꯃꯅꯥꯛꯁꯤꯗ ꯂꯩꯔꯒ ꯃꯥꯅ ꯋꯥꯈꯜ ꯂꯥꯛꯂꯒ ꯁꯦꯂꯨꯡꯕ ꯍꯥꯏꯅ ꯀꯧꯔꯛꯄ ꯃꯤꯀꯨꯞꯇꯨꯁꯨ ꯉꯥꯏꯅꯤꯡꯂꯝꯃꯤ꯫ ꯑꯗꯨꯒ ꯃꯥꯕꯨ ꯎꯔꯒ ꯍꯔꯥꯎꯖꯒꯗꯕꯗꯨꯁꯨ ꯐꯤꯔꯦꯞꯄꯅ ꯌꯦꯡꯅꯤꯡꯈꯤ꯫ ꯑꯁꯨꯝꯅ ꯃꯉꯣꯟꯗ ꯐꯥꯎꯔꯤꯕꯁꯦ ꯀꯔꯤꯒꯤꯅꯣ ꯍꯥꯏꯕ ꯃꯁꯥꯁꯨ ꯒ꯭ꯌꯥꯟ ꯇꯥꯖꯗꯦ꯫ ꯑꯗꯨꯕꯨ ꯄꯦꯁꯦꯟ ꯃꯌꯥꯝ ꯂꯣꯏꯅꯔꯛꯄꯗꯒꯤ ꯇꯥꯝꯅꯥꯒ ꯂꯣꯏꯅꯕꯁꯦ ꯈꯔꯗꯤ ꯈꯦꯠꯅꯩ꯫ ꯑꯉꯛꯄ, ꯆꯤꯡꯅꯕ, ꯃꯌꯥꯝꯒ ꯃꯥꯟꯅꯗꯕ ꯃꯑꯣꯡ ꯑꯃ ꯎꯕ ꯐꯪꯕꯅꯤ꯫ ꯑꯗꯨꯅ ꯃꯥꯅꯁꯨ ꯀꯨꯞꯅ ꯌꯦꯡꯅꯤꯡꯕ, ꯈꯪꯅꯤꯡꯕ ꯐꯥꯎꯈꯤ꯫ ꯑꯍꯤꯡꯒꯤ ꯄꯨꯡ 2 ꯇꯥꯔꯕꯅꯤ, ꯑꯗꯨꯕꯨ ꯍꯣꯁꯄꯤꯇꯥꯜꯁꯤꯗ ꯂꯦꯛꯄ ꯌꯥꯔꯕꯗꯣ ꯃꯌꯨꯝꯗ ꯉꯥꯏꯍꯥꯛ ꯍꯜꯂꯒ ꯄꯣꯊꯥꯅꯤꯡꯕꯒꯤ ꯇꯞꯅ ꯃꯃꯥꯏ ꯂꯩꯔꯛꯏ꯫ ꯊꯣꯡꯖꯤꯜ ꯌꯧꯔꯛꯄꯗ ꯃꯃꯥꯏ ꯂꯩꯁꯤꯜꯂꯒ ꯑꯃꯨꯛꯁꯨ ꯌꯦꯡꯁꯤꯜꯂꯛꯄꯗ ꯕꯦꯗꯇꯨꯒꯤ ꯃꯈꯥꯗ ꯄ꯭ꯂꯥꯁꯇꯤꯛꯀꯤ ꯆꯦ ꯑꯃ ꯇꯥꯔꯝꯕꯗꯣ ꯃꯍꯥꯛꯅ ꯎꯏ꯫ ꯍꯤꯗꯥꯛꯀꯨꯝꯕꯒꯤ ꯀꯣꯕꯔꯅꯤ ꯍꯥꯏꯕꯗꯤ ꯈꯪꯉꯤ꯫ ꯑꯗꯨꯅ ꯃꯥꯁꯨ ꯇꯥꯝꯅꯥꯗ ꯊꯥꯈꯤꯕꯒꯤꯔꯥ ꯀꯔꯤ ꯍꯤꯗꯥꯛꯅꯣ ꯌꯦꯡꯅꯕ ꯑꯃꯨꯛ ꯍꯟꯖꯤꯜꯂꯛꯂꯦ꯫ ꯅꯣꯟꯊꯔꯒ ꯈꯨꯟꯒꯠꯂꯤ꯫ ꯄꯥꯕ ꯈꯪꯕ ꯃꯌꯦꯛ ꯑꯣꯏꯗꯦ, ꯏꯪꯂꯤꯁ ꯃꯌꯦꯛ ꯅꯠꯇꯦ꯫ ꯆꯥꯏꯅꯤꯁꯀꯤ ꯃꯌꯦꯛꯅ ꯉꯥꯛꯇ ꯊꯥꯕ ꯍꯤꯗꯥꯛꯅꯤ꯫ ꯐꯣꯟ ꯄꯨꯊꯣꯛꯂꯒ ꯆꯤꯡꯅꯅ ꯐꯣꯇꯣ ꯀꯥꯞꯈꯤ ꯀꯣꯕꯔꯗꯣ꯫ ꯆꯦꯗꯨꯕꯨꯗꯤ ꯃꯍꯥꯛꯅ ꯑꯗꯨꯝ ꯊꯥꯗꯔꯒ ꯊꯝꯂꯝꯂꯦ꯫ ꯔꯨꯝꯗꯣ ꯃꯥꯏꯀ꯭ꯔꯣ ꯀꯦꯃꯦꯔꯥꯁꯨ ꯊꯦꯠꯄꯅꯤ꯫ ꯑꯗꯨꯅ ꯆꯦꯁꯤ ꯀꯅꯥꯅ ꯈꯨꯟꯒꯠꯈꯤꯒꯦ ꯍꯥꯏꯕ ꯈꯪꯅꯤꯡꯕꯒꯤ ꯃꯥꯅ ꯑꯗꯨꯝ ꯍꯨꯟꯗꯣꯛꯂꯒ ꯊꯝꯂꯝꯃꯤ꯫ ꯑꯗꯩ ꯑꯃꯨꯛ ꯉꯔꯥꯡꯒꯤ ꯊꯧꯗꯣꯛꯁꯤꯡꯗꯨꯁꯨ ꯌꯦꯡꯅꯤꯡꯂꯛꯏ꯫ ꯇꯥꯔꯝꯂꯤꯕ ꯍꯤꯗꯥꯛꯀꯤ ꯀꯣꯕꯔꯗꯨꯁꯨ ꯏꯆꯤꯡꯗ ꯆꯤꯡꯅꯍꯜꯂꯝꯃꯤ ꯃꯁꯥꯗꯣ꯫ ꯊꯨꯅ ꯔꯨꯝꯗꯨꯗꯒꯤ ꯊꯣꯔꯛꯂꯒ ꯕꯦꯛ ꯑꯣꯐꯤꯁ ꯂꯣꯝꯗ ꯂꯥꯛꯏ꯫ ꯀꯅꯥꯝ ꯂꯩꯔꯝꯗꯦ꯫ ꯍꯣꯁꯄꯤꯇꯥꯜꯗꯨꯗ ꯊꯦꯠꯂꯤꯕ ꯀꯦꯃꯦꯔꯥꯁꯤꯡꯗꯣ ꯑꯃꯃꯝꯇ ꯌꯦꯡꯕꯗ ꯁ꯭ꯇꯣꯔ ꯔꯨꯝꯒ ꯔꯨꯝ ꯅꯝꯕꯔ 112ꯒꯒꯤ ꯀꯦꯃꯦꯔꯥꯁꯨ ꯑꯣꯐ ꯂꯩꯔꯝꯃꯤ꯫ ꯑꯗꯨꯗꯅ ꯍꯦꯟꯈ꯭ꯔꯦ ꯃꯥꯒꯤ ꯆꯤꯡꯅꯕꯁꯦ꯫ ꯊꯨꯅ ꯊꯣꯔꯛꯂꯒ 112ꯗ ꯆꯪꯉꯛꯄꯗ ꯑꯉꯛꯄ ꯑꯣꯏꯈ꯭ꯔꯦ꯫ ꯍꯤꯗꯥꯛꯀꯤ ꯀꯣꯕꯔꯗꯨ ꯇꯥꯔꯝꯗ꯭ꯔꯦ꯫ ꯂꯥꯛꯆꯩꯗ ꯈꯜꯂꯤ꯫ ꯅꯠꯇ꯭ꯔꯒꯅ ꯑꯃꯣꯠꯄ ꯁꯦꯡꯗꯣꯛꯄꯗ ꯌꯥꯎꯈ꯭ꯔꯕ꯭ꯔꯥ ꯑꯃꯨꯛꯁꯨ ꯈꯜꯂꯤ꯫ ꯑꯗꯨꯕꯨ ꯇꯥꯏꯃꯤꯡꯁꯤꯗ ꯀꯅꯥꯅꯁꯨ ꯑꯃꯣꯠꯄ ꯁꯦꯡꯗꯣꯛꯀꯅꯤ? ꯅꯔꯁ ꯑꯃꯅ ꯈꯨꯜꯂꯕꯁꯨ ꯀꯣꯕꯔꯗꯨ ꯏꯌꯥꯡ ꯌꯥꯡꯅ ꯍꯨꯟꯗꯣꯛꯀꯦ ꯍꯥꯏꯔꯣꯏ꯫ ꯑꯗꯨꯅ ꯃꯤꯁꯛꯇꯨꯅ ꯁꯣꯏꯗꯅ ꯈꯨꯟꯒꯠꯂꯝꯕ ꯑꯣꯏꯔꯝꯒꯅꯤ ꯍꯥꯏꯅ ꯈꯟꯈ꯭ꯔꯦ꯫ ꯁꯣꯝꯗꯁꯨ ꯃꯆꯥꯅ ꯏꯃꯔꯖꯦꯟꯁꯤꯅꯤ ꯍꯥꯏꯗꯨꯅ ꯆꯠꯈ꯭ꯔꯒ ꯀꯩꯁꯨ ꯍꯥꯏꯔꯛꯇꯕꯗꯨꯗ ꯀꯣꯜ ꯇꯧꯁꯤꯜꯂꯛꯂꯝꯃꯤ꯫ ꯔꯤꯡ ꯆꯠꯄꯒ ꯑꯗꯨꯝ ꯄꯥꯏꯔꯛꯂꯝꯃꯤ ꯃꯆꯥꯅꯨꯄꯥꯗꯨꯁꯨ꯫ "ꯍꯜꯂꯣ, ꯄꯥꯕꯨꯡ, ꯑꯩ ꯂꯝꯕꯤꯗ ꯂꯥꯛꯏ, ꯊꯧꯗꯣꯔꯛꯇ ꯉꯥꯏꯔꯤ꯫" "ꯊꯦꯡꯗꯤ ꯊꯦꯡꯉꯤꯍꯦ, ꯐꯖꯅ ꯏꯔꯦꯟꯖꯅ ꯅꯣꯡꯉꯥꯜꯂꯒ ꯂꯥꯛꯀꯦꯁꯨ ꯂꯥꯛꯎ ꯌꯥꯗ꯭ꯔꯣ ꯅꯪꯕꯣ? ꯊꯦꯡꯉꯦꯅꯦ꯫ ꯃꯤꯅꯒ ꯐꯠꯇ꯭ꯔꯦ, ꯑꯃꯝ ꯑꯊꯦꯡꯁꯦ ꯄꯥꯕꯨꯡꯗꯤ ꯀꯌꯥ ꯄꯥꯝꯗꯦ꯫ ꯐꯔꯛ ꯇꯥꯕ ꯌꯥꯎꯔꯕꯁꯨ ꯑꯗꯨꯝ ꯂꯦꯛꯊꯣꯛꯂꯒ ꯍꯜꯂꯛꯄ ꯌꯥꯕꯁꯤꯗ ꯅꯪꯁꯤꯗꯤ꯫" "ꯌꯧꯔꯛꯑꯅꯤ, ꯌꯧꯔꯛꯑꯅꯤ꯫ ꯑꯩꯁꯤꯕꯨ ꯌꯦꯛꯅꯕ ꯌꯥꯝ ꯆꯥꯎꯕ, ꯕꯤꯖꯤꯅꯦꯁꯀ ꯑꯐꯥꯎꯕ ꯇꯧꯕ ꯃꯤꯒꯤ ꯇꯥꯏꯞꯅꯤ ꯑꯩꯈꯣꯏ ꯄꯥꯕꯨꯡꯅ ꯈꯜꯂꯤꯁꯦ꯫ ꯑꯔꯤꯛꯄꯒꯤ ꯃꯆꯥꯅꯤꯅ ꯁꯅꯥꯒꯤ ꯈꯨꯗꯣꯞ ꯑꯃ, ꯁꯅꯥꯒꯤ ꯂꯤꯛ ꯃꯔꯤ ꯃꯆꯥ ꯑꯃ ꯁꯤꯕꯁꯨ ꯅꯠꯇꯦ꯫ ꯑꯩꯉꯣꯟꯗ ꯂꯨꯠ ꯇꯧꯕ ꯌꯥꯕꯗꯤ ꯀꯥꯔꯁꯤꯒ ꯑꯩꯒ ꯃꯉꯥꯏꯔꯦ, ꯀꯤꯗꯅꯤ ꯍꯥꯔꯠ ꯌꯣꯟꯊꯣꯛꯅꯕ꯫" "ꯉꯥꯡꯉꯤꯗ ꯏꯄꯥꯒꯤ ꯏꯕꯨꯡꯉꯣ ꯅꯪꯁꯦ꯫ ꯑꯣꯟꯊꯣꯛꯅ ꯉꯥꯡꯉꯤꯕꯨ, ꯈꯖꯤꯛ ꯈꯔꯥꯛꯇꯒ ꯅꯠꯇꯦ, ꯌꯥꯝ ꯉꯥꯡꯈ꯭ꯔꯦ꯫ ꯃꯄꯥꯒꯤ ꯃꯆꯥ ꯁꯤꯐꯥꯏꯒꯤ ꯁꯒꯣꯜꯅꯤ꯫ ꯍꯨꯏꯅ ꯍꯨꯏ ꯄꯣꯛꯏ, ꯌꯦꯟꯅ ꯌꯦꯟ, ꯑꯔꯤꯛꯄꯅ ꯑꯔꯤꯛꯄ꯫" "ꯑꯦ ꯑꯦ, ꯌꯥꯔꯦ ꯌꯥꯔꯦ, ꯂꯥꯛꯑꯣ ꯂꯥꯛꯑꯣ꯫ ꯄꯥꯕꯨꯡ ꯇꯨꯝꯗ꯭ꯔꯤꯅꯦ, ꯏꯆꯥ ꯍꯜꯂꯛꯄ ꯉꯥꯏꯔꯤ꯫ ꯑꯩꯗꯤ ꯂꯤꯛꯄꯅꯤꯅ ꯅꯪꯒ ꯃꯥꯡꯕ ꯌꯥꯕ ꯅꯠꯇꯦ꯫" ꯍꯥꯏꯔꯒ ꯊꯝꯅꯈ꯭ꯔꯦ꯫ ꯃꯄꯥꯗꯨꯁꯨ ꯃꯆꯥꯅ ꯍꯜꯂꯛꯇ꯭ꯔꯤꯕꯅꯤꯅ ꯁꯨꯃꯥꯡꯗ ꯍꯪꯒꯠ ꯍꯟꯗꯥ ꯆꯠꯇꯨꯅ ꯃꯆꯥ ꯍꯜꯂꯛꯄ ꯉꯥꯏꯔꯝꯕꯅꯤ꯫ ꯑꯃꯔꯣꯝꯗ ꯌꯥꯝꯅ ꯂꯤꯛꯆꯕꯒꯤ ꯋꯥꯅꯤ꯫ ꯃꯆꯥꯁꯦ ꯃꯇꯣꯝꯇꯒ ꯑꯣꯏꯔꯦ, ꯑꯗꯨꯅ ꯄꯥꯈꯠꯆꯕꯅꯤ꯫ ꯀꯅꯥꯒ ꯄꯨꯟꯕ, ꯀꯅꯥꯒ ꯆꯠꯄ, ꯀꯔꯤ ꯆꯥꯔꯤꯕ ꯂꯣꯟꯅ ꯊꯤꯒꯠꯄꯅꯤ꯫ ꯊꯤꯕ ꯍꯨꯝꯕꯗꯤ ꯀꯟꯈ꯭ꯔꯕ, ꯁꯤꯟꯐꯝꯁꯤꯒ ꯆꯥꯟꯅꯗ꯭ꯔꯦ꯫ ꯄꯨꯂꯤꯁ ꯗꯤꯄꯥꯔꯠꯃꯦꯟꯇꯒ ꯂꯩꯔꯝꯃꯒ ꯍꯦꯟꯅ ꯆꯥꯟꯅꯗꯧꯕ ꯃꯄꯥꯅꯤ꯫ ꯌꯧꯔꯛꯂꯦ ꯃꯆꯥꯅꯨꯄꯥꯁꯤꯁꯨ꯫ ꯃꯥꯅ ꯒꯦꯠ ꯍꯥꯡꯉꯤ, ꯒꯥꯔꯤ ꯊꯧꯖꯤꯟꯈ꯭ꯔꯒ ꯑꯃꯨꯛ ꯃꯥꯅ ꯒꯦꯠ ꯂꯣꯟꯁꯤꯜꯂꯤ꯫ ꯃꯄꯥ ꯃꯆꯥ ꯄꯨꯟꯅ ꯆꯪꯃꯤꯟꯅꯔꯛꯂꯦ꯫ "ꯍꯌꯦꯡꯈꯩꯗꯤꯅꯦ, ꯊꯦꯡꯗꯣ ꯑꯣꯏꯔꯗꯤ ꯑꯁꯣꯝꯗ ꯑꯗꯨꯝ ꯂꯩꯊꯣꯛꯎꯀꯣ꯫" "ꯀꯩꯒꯤꯅꯣ? ꯁꯤꯗ ꯄꯥꯕꯨꯡ ꯅꯇꯣꯝ ꯂꯩꯕ ꯇꯟꯗ꯭ꯔꯣ?" "ꯅꯠꯇꯦ, ꯑꯩꯈꯣꯏ ꯄꯥꯕꯨꯡꯒꯤꯁꯦ ꯏꯃꯥꯇꯣꯟꯒ ꯋꯥꯔꯤ ꯁꯥꯟꯅꯕ ꯅꯨꯡꯉꯥꯏꯅꯕ꯭ꯔꯕ ꯑꯩ ꯍꯜꯂꯛꯀꯅꯨ ꯍꯥꯏꯁꯦ?" "ꯍꯥꯏ, ꯃꯇꯝ ꯐꯠꯇꯦ, ꯃꯤ ꯐꯠꯇꯦꯅꯦ꯫ ꯑꯐꯕ ꯃꯤ ꯍꯥꯏꯕꯁꯤ ꯂꯥꯏꯅꯁꯨ ꯃꯤꯅꯁꯨ ꯌꯦꯡꯁꯤꯟꯕꯅꯤ꯫" "ꯍꯌꯦꯡꯗꯩꯗꯤ ꯐꯠꯇꯕ ꯇꯝꯃꯒꯦ ꯑꯗꯨꯗꯤ꯫" ꯃꯄꯥꯗꯣ ꯃꯈꯣꯡ ꯂꯦꯞꯄꯒ, "ꯃꯁꯤꯗꯤ ꯏꯃꯥꯅ ꯉꯟꯇꯥꯅ ꯃꯊꯛꯇ ꯀꯥꯈ꯭ꯔꯤꯕꯁꯤꯅ ꯑꯐꯕꯤ ꯑꯣꯏꯕꯒꯤ ꯇꯥꯔꯦ꯫ ꯄꯥꯕꯨꯡꯅ ꯍꯧꯖꯤꯛꯐꯥꯎ ꯍꯤꯡꯉꯤꯁꯤꯅ ꯐꯠꯇꯕ ꯑꯣꯏꯕꯒꯤ꯫ ꯃꯅꯤꯡꯒꯤ ꯏꯄꯟ ꯆꯥꯎꯕꯅ ꯍꯧꯖꯤꯛꯐꯥꯎ ꯍꯤꯡꯉꯤꯁꯤꯗꯤ ꯀꯔꯤꯒꯤ? ꯃꯥꯗꯤ ꯃꯤ ꯌꯥꯝ ꯐꯕꯅꯤ꯫" ꯑꯁꯤꯅ ꯅꯨꯄꯤꯗꯨ ꯆꯣꯞꯄꯦ꯫ ꯌꯥꯝ ꯉꯥꯎꯁꯤꯟꯅꯔꯛꯈ꯭ꯔꯕ ꯖꯥꯠꯅꯤꯅꯦ꯫ ꯍꯧꯖꯤꯛꯇ ꯑꯍꯜ ꯑꯣꯏꯔꯛꯄꯒꯤ ꯒ꯭ꯌꯥꯟ ꯇꯥꯕ ꯁꯥꯔꯤꯕꯅꯤ꯫ ꯀꯨꯏꯅ ꯁꯥꯡꯅ ꯄꯨꯟꯁꯤꯒꯦ ꯍꯥꯏꯔꯗꯤ ꯐꯠꯇꯕ ꯊꯕꯛ ꯇꯧꯁꯤꯅꯤꯅꯦ꯫ ꯑꯗꯨꯗꯤ ꯑꯩꯈꯣꯏ ꯄꯥꯕꯨꯡꯒꯤꯁꯤꯗꯤ, ꯁꯤꯗꯤ ꯉꯥꯎꯔꯦꯅ꯫ ꯐꯤꯔꯦꯞꯄꯁꯨ ꯃꯥꯒꯤ ꯔꯨꯝꯗ ꯃꯊꯛꯂꯣꯝꯗ ꯀꯥꯈꯠꯈ꯭ꯔꯦ꯫ ꯖꯣꯏꯁꯨ ꯇꯞꯅ ꯃꯇꯨꯡ ꯃꯥꯏꯗ ꯏꯟꯅꯔꯒ ꯀꯥꯈꯠꯂꯛꯂꯝꯃꯤ꯫ ꯃꯆꯥꯅꯨꯄꯥꯅ ꯔꯨꯝꯗ ꯆꯪꯈꯤꯕꯒ, "ꯐꯖꯅ ꯇꯨꯝꯃꯨ꯫ ꯐꯠꯇꯕ ꯍꯧꯔꯒꯦꯅ ꯅꯤꯁꯥꯒꯗꯣ ꯑꯣꯟꯂꯥꯏꯟꯗꯩ ꯑꯣꯔꯗꯔꯒ ꯇꯧꯔꯝꯃꯗꯤ ꯑꯃꯦꯔꯤꯀꯥꯗ ꯄꯨꯔꯒꯅꯦ ꯑꯣꯔꯒꯥꯟ ꯂꯣꯏ ꯌꯣꯟꯊꯣꯛꯑꯒ ꯚꯣꯠ ꯂꯦꯞꯀꯦ꯫" ꯐꯤꯔꯦꯞꯄꯁꯨ ꯃꯅꯨꯡꯗꯨꯗ ꯂꯩꯔꯒ ꯊꯣꯡ ꯊꯤꯡꯅꯕ ꯑꯣꯟꯊꯣꯔꯛꯏ꯫ "ꯇꯨꯝꯃꯨꯔꯣ, ꯊꯣꯡ ꯊꯤꯡꯉꯒꯦ ꯈꯗꯥꯡ," ꯍꯥꯏꯔꯒ ꯊꯤꯡꯈ꯭ꯔꯦ꯫ ꯖꯣꯏꯁꯨ ꯃꯥꯒꯤ ꯀꯥꯗ ꯆꯪꯈꯤ꯫ ꯅꯣꯡꯉꯥꯜꯂꯝꯗꯥꯏꯗꯨꯗ ꯃꯄꯥ ꯃꯆꯥꯗꯨꯗꯤ ꯐꯃꯨꯡ ꯆꯪꯅꯈꯤꯗ ꯉꯥꯏꯔꯝꯃꯤ꯫ ꯐꯤꯔꯦꯞꯄꯗꯤ ꯇꯨꯝꯕꯁꯨ ꯌꯥꯔꯝꯗꯦ꯫ ꯍꯣꯁꯄꯤꯇꯥꯜꯗ ꯇꯧꯔꯤꯕꯁꯦ ꯀꯔꯤꯅꯣ ꯍꯥꯏꯅ ꯃꯀꯣꯛꯇ ꯆꯨꯡꯁꯤꯜꯂꯒ ꯂꯩꯈꯤꯕꯅ꯫ ꯃꯥꯅ ꯑꯇꯣꯞꯄ ꯃꯐꯝꯗ ꯍꯣꯁꯄꯤꯇꯥꯜꯗ ꯄꯨꯔꯛꯄ ꯃꯇꯝꯗ ꯁꯤꯒꯨꯝꯕ ꯊꯧꯗꯣꯛꯁꯦ ꯑꯃꯨꯛꯇ ꯊꯦꯡꯅꯗ꯭ꯔꯤ꯫ ꯗꯣꯛꯇꯔꯁꯤꯡꯅ ꯂꯥꯏꯅꯤꯡ ꯑꯣꯏꯖꯕꯁꯦ ꯃꯈꯣꯏꯒꯤ ꯄꯦꯁꯦꯟꯠꯁꯤꯡꯅ ꯐꯈꯤꯕꯁꯤꯅꯤ꯫ ꯃꯈꯣꯏꯒꯤꯁꯨ ꯃꯥꯏ ꯑꯣꯏꯖꯍꯧꯕ ꯑꯃꯗꯤ ꯍꯣꯁꯄꯤꯇꯥꯜꯒꯤꯁꯨ ꯃꯤꯡꯆꯠ ꯑꯣꯏꯍꯧꯕ꯫ ꯑꯗꯨꯕꯨ ꯃꯥꯅ ꯄꯨꯔꯤꯕ ꯃꯐꯝꯁꯤꯗꯗꯤ ꯑꯃꯣꯠꯄ ꯑꯔꯣꯟꯕ ꯑꯃ ꯂꯩꯔꯦ꯫ ꯇꯝꯊꯤꯕ, ꯁꯥꯊꯤꯕ ꯑꯣꯏꯔꯝꯒꯗ꯭ꯔꯥ ꯍꯥꯏꯅ ꯈꯤꯇꯪꯗꯤ ꯍꯩꯅꯗꯕꯁꯨ ꯐꯥꯎꯏ꯫ ꯑꯌꯨꯛꯅꯤ꯫ ꯉꯔꯥꯡ ꯊꯦꯡꯅ ꯇꯨꯝꯃꯨꯕꯒꯤ ꯑꯦꯔꯣꯟꯗꯤ ꯍꯧꯖꯤꯛꯇ ꯍꯧꯒꯠꯂꯛꯇ ꯉꯥꯏꯔꯤ꯫ ꯍꯀꯝ ꯋꯥ ꯋꯥ ꯆꯜꯂꯤ꯫ ꯃꯁꯝꯗꯨꯁꯨ ꯀꯛꯇꯕꯩ ꯈꯤꯇꯪ ꯁꯥꯡꯕꯒꯤ ꯈꯔ ꯐꯟꯗꯣꯛꯏ꯫ ꯃꯥꯒꯤ ꯕꯦꯗꯇꯒ ꯇꯨꯝꯗ꯭ꯔꯦ꯫ ꯇꯦꯕꯜꯗꯨꯗ ꯑꯣꯏꯅ ꯐꯝꯅ ꯐꯝꯅ ꯑꯗꯨꯝ ꯇꯨꯝꯈ꯭ꯔꯕꯅꯤ꯫ ꯃꯁꯥꯗꯨ ꯇꯨꯝꯁꯤꯠ ꯐꯥꯗꯕꯩ ꯉꯥꯎꯔꯤ ꯉꯥꯎꯔꯤꯁꯨ ꯇꯧꯏ꯫ ꯕꯦꯗꯔꯨꯝꯗꯒ ꯆꯪꯗꯦ꯫ ꯑꯗꯥꯏꯗ ꯃꯥꯅ ꯂꯤꯠꯂꯤꯕ ꯁꯔꯠꯇꯨ ꯂꯧꯊꯣꯛꯑꯒ ꯕꯥꯠꯔꯨꯝꯗ ꯆꯪꯅꯕ ꯇꯧꯔꯤꯉꯩ ꯅꯨꯄꯤ ꯑꯃ ꯄ꯭ꯔꯞ ꯄ꯭ꯔꯞ ꯆꯪꯉꯛꯏ꯫ ꯏꯈꯪ ꯈꯪꯅ ꯁꯠ ꯆꯦꯟꯊꯣꯛꯈꯤꯕꯒꯤ ꯁꯃꯤꯜꯗꯣ ꯃꯥꯁꯨ ꯇꯧꯍꯧꯕꯅ ꯍꯨꯠ ꯂꯩꯊꯣꯛꯑ ꯌꯦꯡꯉꯤ꯫ ꯐꯨꯔꯤꯠꯇꯨ ꯁꯠ ꯂꯤꯠꯁꯤꯜꯂꯤ꯫ ꯐꯜꯂꯒ ꯂꯩꯔꯤꯕ ꯃꯁꯝꯗꯨꯁꯨ ꯐꯨꯔꯤꯠ ꯂꯧꯊꯣꯛ ꯂꯧꯁꯤꯟꯒꯗ ꯑꯃꯨꯛꯀ ꯍꯦꯟꯅ ꯐꯤꯕꯝ ꯆꯥꯗ꯭ꯔꯦ꯫ ꯇꯥꯟꯖꯥꯗꯨꯗ ꯊꯣꯡꯗꯨ ꯀꯣꯛ ꯀꯣꯛ ꯊꯤꯜꯂꯒ ꯍꯥꯏꯔꯛꯏ, "May I come in, sir?" ꯑꯦꯔꯣꯟꯅ, "yes." ꯆꯪꯉꯛꯏ꯫ ꯑꯦꯔꯣꯟꯒꯤ ꯃꯁꯛꯇꯨ ꯎꯕꯗ ꯅꯤꯡꯉꯣꯜꯗꯤ ꯅꯣꯛꯅꯤꯡꯕꯗ ꯂꯣꯏꯈ꯭ꯔꯦ꯫ ꯅꯣꯛꯅꯤꯡꯕ ꯈꯛꯁꯨ ꯅꯠꯇꯦ, ꯑꯅꯥꯕ ꯌꯦꯡꯕꯕꯨ ꯑꯁꯨꯛ ꯆꯣꯡꯂꯝ ꯆꯥꯗꯅ ꯌꯦꯡꯕ꯭ꯔꯥ ꯈꯜꯂꯤ꯫ ꯑꯦꯔꯣꯟꯁꯨ ꯃꯥꯒꯤ ꯐꯤꯕꯝꯗꯣ ꯁꯨꯈꯪ ꯈꯪꯗ ꯌꯥꯝ ꯂꯦꯝꯕ ꯁꯥꯏ꯫ ꯆꯤꯌꯔꯗꯨꯗ ꯐꯝꯈ꯭ꯔꯒ, "ꯀꯩ ꯂꯩꯔꯦ? ꯀꯩ ꯇꯥꯟꯅꯁꯦꯕ?" ꯅꯤꯡꯉꯣꯜꯅ ꯆꯦꯗꯣ ꯄꯤꯔꯛꯏ꯫ "ꯁꯥꯔꯒꯤ ꯔꯨꯝꯗ ꯆꯪꯉꯣꯏꯌꯦ꯫ ꯇꯨꯁꯤꯟꯕꯗ ꯈꯣꯡꯁꯦ ꯈꯔ ꯁꯣꯛꯈ꯭ꯔꯦ꯫ ꯏꯆꯦ ꯊꯕꯥꯅ ꯌꯥꯅꯤ ꯆꯪꯉꯣꯅ ꯆꯪꯉꯛꯄꯅꯤ꯫" ꯑꯦꯔꯣꯟ ꯃꯇꯣꯝꯇ, "ꯀꯦꯖꯨꯋꯦꯂꯤꯇꯤꯒꯤ ꯗꯣꯛꯇꯔꯗꯨꯕꯨ ꯂꯥꯛꯇ꯭ꯔꯤꯖꯥꯠꯂꯣ? ꯑꯩꯒꯤꯗꯤ ꯃꯇꯝ ꯂꯣꯏꯔꯦ ꯍꯟꯗꯣꯔꯀꯥꯟꯁꯤꯗ꯫" ꯑꯗꯨꯕꯨ ꯅꯨꯄꯤꯁꯤ ꯃꯥꯅ ꯀ꯭ꯔꯁ ꯊꯝꯕꯅ ꯃꯔꯝ ꯑꯣꯏꯔꯒ ꯌꯦꯡꯕꯗꯤ ꯄꯥꯝꯃꯤ꯫ "ꯉꯥꯛꯁꯤꯗ ꯐꯝꯃꯝꯃꯨꯀꯣ" ꯍꯥꯏꯔꯒ ꯔꯦꯁ ꯔꯨꯝꯗ ꯆꯪꯉꯛꯏ꯫ ꯍꯦꯛ ꯆꯪꯉꯛꯄꯒ ꯃꯤꯔꯔꯗꯨꯗ ꯃꯁꯥꯒꯤ ꯐꯤꯕꯝꯗꯣ ꯗꯛ ꯂꯥꯎꯅ ꯆꯣꯡꯊꯣꯛꯑꯝꯕꯗꯨꯗ ꯃꯁꯥꯄꯣ ꯈꯪꯄ꯭ꯔꯦꯛ ꯈꯪꯉꯨꯔꯦ꯫ "ꯑꯁ! ꯁꯤꯗꯤ ꯀꯩꯅꯣꯍꯦ? ꯑꯩꯅ ꯂꯦꯝꯃꯨꯔꯤ ꯈꯨꯂꯦꯝꯗꯨꯒ ꯃꯥꯅ ꯈꯜꯂꯝꯗꯣꯏꯁꯦ ꯃꯁꯛꯁꯤꯒ ꯊꯥꯔꯛꯄ ꯇꯦꯛꯁꯤꯒ ꯌꯥꯝ ꯆꯥꯟꯅꯩ ꯀꯥꯏꯅ ꯈꯜꯂꯝꯗꯣꯏꯅꯤ꯫ ꯂꯥꯏꯁꯤꯁꯨ ꯐꯠꯃꯟꯗꯦꯍꯦ꯫ ꯖꯨꯠ ꯆꯥꯗꯕ ꯇꯥꯟꯖꯥꯗ ꯀ꯭ꯔꯁꯀ ꯊꯦꯡꯅꯍꯜꯂꯦꯕ ꯇꯧꯔꯤꯁꯦ꯫" ꯕ꯭ꯔꯁꯀ ꯁꯠ ꯇꯧꯈ꯭ꯔꯦ꯫ ꯃꯃꯥꯏ ꯃꯃꯤꯠ ꯇꯩꯊꯣꯛꯑꯒ ꯃꯁꯝꯗꯨꯁꯨ ꯈꯔ ꯁꯦꯝꯃꯒ ꯊꯣꯔꯛꯏ꯫ ꯆꯤꯌꯔꯗꯨꯗ ꯐꯝꯈ꯭ꯔꯦ꯫ "ꯀꯥꯏꯋꯥꯏ ꯁꯣꯛꯏꯅꯣ?" ꯅꯤꯡꯉꯣꯜꯅ ꯃꯥꯒꯤ ꯈꯨꯕꯣꯝꯗꯣ ꯎꯠꯂꯛꯏ꯫ ꯃꯦꯛꯁꯤ ꯑꯃ ꯁꯦꯠꯂꯛꯄꯅ ꯗ꯭ꯔꯦꯁꯇꯣ ꯈꯤꯇꯪ ꯍꯥꯏꯒꯠꯂꯒ ꯁꯣꯛꯂꯤꯕ ꯃꯐꯝꯗꯣ ꯎꯠꯂꯤ꯫ "ꯁꯤꯗ꯫" "ꯂꯦꯡꯒꯅꯨ꯫ ꯐꯣꯠꯇ꯭ꯔꯁꯨ ꯌꯥꯅꯤꯗ꯫ ꯍꯤꯗꯥꯛꯅ ꯑꯣꯏꯁꯤꯟꯕ ꯉꯝꯅꯤ꯫ ꯇꯤꯇꯥꯅꯁ ꯑꯃꯗꯤ ꯀꯥꯞꯊꯣꯛꯈꯤꯁꯤꯀꯣ꯫ ꯑꯗꯣ ꯀꯃꯥꯏ ꯁꯣꯛꯏꯅꯣ?" "ꯍꯨꯏꯅ ꯇꯥꯟꯅꯔꯛꯄꯗ ꯇꯨꯁꯤꯟꯕ꯫" "ꯍꯨꯏꯗꯣ ꯅꯪꯅ ꯇꯥꯟꯅꯔꯨꯕꯗꯤ ꯅꯠꯇꯦꯀꯣ?" ꯅꯤꯡꯉꯣꯜ ꯈꯔ ꯊꯨꯅ, "ꯅꯠꯇꯦ ꯁꯥꯔ꯫" ꯑꯦꯔꯣꯟꯁꯨ ꯂꯛꯅꯔꯛꯏ꯫ "ꯁꯛꯇꯨꯗ ꯀꯤꯗꯅ ꯈꯪꯕꯩ ꯇꯥꯟꯅꯔꯛꯄꯁꯨ ꯑꯣꯏꯔꯝꯕ ꯌꯥꯏ꯫" ꯅꯤꯡꯉꯣꯜꯁꯨ ꯐꯥꯒꯤꯅꯤ ꯈꯪꯅ ꯈꯪꯅ ꯁꯥꯎꯅꯤꯡꯉꯛꯏ꯫ ꯇꯤꯇꯥꯅꯁꯀꯨꯝꯕꯁꯤꯗꯤ ꯍꯤꯗꯥꯛ ꯋꯥꯠꯇꯅ ꯊꯝꯕꯅ ꯍꯤꯗꯥꯛ ꯍꯥꯞꯄ ꯐ꯭ꯔꯤꯖꯇꯨꯗꯒꯤ ꯄꯨꯊꯣꯔꯛꯂꯒ ꯁꯤꯔꯤꯟꯁꯇꯨꯗ ꯍꯤꯗꯥꯛꯇꯣ ꯆꯤꯡꯈꯠꯂꯒ ꯄꯥꯝꯕꯣꯝ ꯅꯥꯝꯃꯗ ꯀꯥꯞꯄꯤꯔꯝꯃꯤ꯫ ꯑꯗꯩ ꯑꯃꯨꯛ ꯍꯤꯗꯥꯛ ꯈꯔ ꯏꯕꯤꯔꯒ ꯁꯦꯛꯂꯤ ꯁꯦꯛꯂꯤ ꯊꯣꯛꯈ꯭ꯔꯦ꯫ ꯃꯥꯅ ꯍꯦꯛ ꯊꯣꯛꯈꯤꯕꯒ ꯊꯕꯥ ꯆꯪꯂꯛꯏ꯫ "ꯁꯥꯔ, ꯂꯩꯁꯥꯕꯤ ꯃꯆꯥ ꯑꯃ ꯆꯪꯉꯛꯑꯝꯕ꯭ꯔꯣ?" "ꯑꯩꯅ ꯕ꯭ꯔꯁ ꯐꯥꯎ ꯇꯧꯗ꯭ꯔꯤꯉꯩꯗ ꯑꯩꯒꯤ ꯔꯨꯝꯗ ꯆꯪꯉꯛꯏ꯫ ꯑꯦꯇꯦꯟꯗꯦꯟ ꯕꯣꯔꯤꯁꯇꯣ ꯃꯥꯒꯤ ꯃꯆꯦꯅꯤ꯫ ꯑꯗꯨꯗ ꯀꯦꯖꯨꯋꯦꯂꯤꯇꯤ ꯗꯣꯛꯇꯔꯗꯣ ꯌꯧꯔꯛꯇ꯭ꯔꯤꯕ, ꯑꯗꯨꯒꯤ ꯁꯥꯔꯒꯤ ꯃꯅꯥꯛꯇ ꯆꯪꯉꯨꯅ ꯊꯥꯖꯤꯟꯈꯤꯕꯅꯤ꯫ ꯑꯩꯅ ꯍꯥꯏꯔꯛꯑꯦ ꯍꯥꯏꯌꯨꯅ ꯍꯥꯏꯈꯤꯕꯅꯦ ꯁꯥꯔ꯫" "ꯍꯣꯏ, ꯍꯥꯏꯔꯛꯑꯦ꯫ ꯏꯆꯦ ꯊꯕꯥꯅ ꯆꯪꯉꯨꯅ ꯆꯪꯉꯛꯄꯅꯦꯅ꯫" ꯑꯃꯨꯛ ꯍꯧꯒꯠꯂꯛꯂꯒ, "ꯐꯔꯦ, ꯑꯩꯁꯨ ꯍꯟꯅꯕ ꯇꯧꯔꯒꯦ꯫ ꯏꯆꯦ ꯊꯕꯥ, ꯌꯨꯝꯗ ꯉꯥꯛꯇꯪ ꯇꯨꯝꯃꯨꯈꯤꯒꯦ꯫" ꯍꯥꯏꯔꯒ ꯃꯥꯁꯨ ꯃꯌꯨꯝ ꯍꯟꯅꯕ ꯍꯣꯠꯅꯔꯝꯃꯤ꯫ ꯑꯉꯧꯕ ꯃꯆꯨꯅ ꯄꯥꯛ ꯁꯟꯅ ꯁꯥꯠꯂꯤꯕ ꯂꯩꯀꯣꯜꯅꯤ꯫ ꯂꯥꯞꯅ ꯇꯥꯝꯅ ꯌꯦꯡꯕꯗ ꯑꯔꯣꯏꯕ ꯃꯁꯛ ꯃꯐꯝ ꯎꯒꯦ ꯉꯝꯗꯦ꯫ ꯑꯇꯤꯌꯥ ꯃꯊꯛꯇ ꯌꯦꯡꯈꯠꯄꯗ ꯑꯇꯤꯌꯥ ꯃꯥꯒꯤ ꯁꯛꯇꯝꯗꯨꯁꯨ ꯑꯉꯧꯕ ꯂꯩꯆꯤꯜꯅ ꯂꯩ ꯃꯀꯨꯞ ꯃꯀꯨꯞ ꯁꯥꯠꯄꯒꯨꯝ ꯍꯤꯒꯣꯛ ꯃꯆꯨ ꯃꯔꯛꯇ ꯄꯥꯛ ꯁꯟꯅ ꯆꯥꯏꯊꯣꯛꯈ꯭ꯔꯦ꯫ ꯅꯨꯃꯤꯠ ꯃꯍꯥꯛꯁꯨ ꯂꯥꯞꯅ ꯎꯏ꯫ ꯃꯌꯨꯝ ꯆꯪꯂꯒꯦ ꯍꯥꯏꯔꯤ ꯃꯥꯜꯂꯦ꯫ ꯀꯧꯕ ꯂꯥꯝꯕꯁꯨ ꯇꯥꯈꯤꯗ꯭ꯔꯦ꯫ ꯃꯇꯝ ꯂꯣꯏꯔꯦ, ꯈꯥꯝꯂꯛꯂꯅꯨ ꯃꯇꯥꯒꯨꯝ ꯇꯞꯂꯤ ꯇꯞꯂꯤ ꯆꯠꯂꯤ꯫ ꯏꯉꯥꯎ ꯉꯥꯎꯏ ꯃꯥꯏꯀꯩ ꯁꯤꯟꯕ ꯊꯨꯡꯕꯒꯤ ꯁꯛꯇꯝꯗꯣ꯫ ꯂꯩꯃꯥꯏꯗꯅ ꯂꯩꯔꯥꯡꯁꯤꯡꯅ ꯃꯐꯝ ꯃꯔꯥꯡ ꯈꯪꯍꯟꯗꯕ, ꯑꯗꯨꯒ ꯑꯇꯤꯌꯥ ꯃꯊꯛꯇꯅ ꯂꯩꯆꯤꯜꯅ ꯀꯥꯏꯍꯧꯕꯅꯤ꯫ ꯃꯍꯧꯁꯥ ꯃꯥꯒꯤ ꯁꯛꯇꯝꯗꯣ ꯐꯅꯗꯤ ꯐꯖꯩ ꯍꯥꯏꯕꯕꯨ ꯃꯤꯠ ꯊꯟꯕꯗꯤ ꯋꯥꯠꯄꯒꯨꯝ꯫ ꯃꯥꯅ ꯌꯦꯡꯂꯤꯕꯗꯣ ꯀꯅꯥ ꯑꯃꯗꯤ ꯎꯗ꯭ꯔꯤ ꯃꯇꯥꯒꯨꯝ ꯃꯉꯛꯅ ꯀꯣꯏꯂꯩ ꯂꯩꯔꯒ ꯌꯦꯡꯂꯤ꯫ ꯌꯦꯡꯂꯛꯄꯅ ꯊꯤꯔꯛꯄꯅ ꯎꯔꯦ ꯂꯦꯞꯂꯤꯕꯗꯣ꯫ ꯅꯣꯛꯃꯤ ꯅꯣꯛꯃꯤ ꯃꯅꯥꯛ ꯇꯝꯅ ꯆꯦꯟꯁꯤꯜꯂꯤ꯫ ꯂꯦꯡꯖꯨꯝꯗ ꯃꯈꯨꯠꯅ ꯄꯣꯞ ꯄꯣꯞ ꯊꯥꯔꯛꯄꯗ ꯑꯣꯟꯊꯣꯔꯛꯏ꯫ "ꯁꯦꯂꯨꯡꯕ, ꯅꯪ ꯉꯁꯥꯏꯗꯤ ꯀꯥꯏ ꯆꯠꯂꯨꯏ?" ꯐꯤꯔꯦꯞꯄꯁꯨ ꯅꯣꯛꯃꯤ ꯅꯣꯛꯃꯤ꯫ "ꯅꯪ ꯊꯤꯔꯨꯔꯤꯅꯤ ꯃꯖꯥꯏꯕꯦꯝꯃ꯫ ꯉꯁꯥꯏꯗꯩ ꯀꯣꯏꯊꯤ ꯊꯤꯔꯨꯕꯅꯦ꯫ ꯑꯗꯨꯒ ꯁꯤꯗ ꯀꯩꯗꯧꯔꯝꯃꯤꯅꯣ?" "ꯑꯩꯁꯨ ꯅꯪ ꯊꯤꯔꯝꯃꯤꯅꯤ꯫ ꯍꯧꯒꯠꯂꯣ, ꯅꯪ ꯑꯩꯅ ꯂꯩꯔꯤꯁꯤꯗꯤ ꯃꯪꯂꯥꯟꯅꯤ꯫ ꯇꯥꯏꯕꯪꯗ ꯑꯣꯏꯅ ꯆꯠꯁꯤ꯫" "ꯑꯩꯗꯤ ꯇꯥꯏꯕꯪꯗ ꯑꯃꯨꯛ ꯍꯟꯅ ꯆꯠꯂꯔꯣꯏ꯫ ꯃꯪꯂꯥꯟꯁꯤꯗ ꯂꯩꯍꯧꯔꯒꯦ꯫ ꯁꯤꯗꯅ ꯅꯨꯡꯉꯥꯏ꯫" "ꯅꯨꯡꯉꯥꯏꯕ ꯍꯥꯏꯕꯁꯦ ꯌꯦꯛꯅꯕ ꯂꯩꯇꯕ ꯃꯐꯝ ꯈꯛ ꯅꯠꯇꯦ꯫ ꯌꯦꯛꯅꯕ ꯃꯌꯥꯝ ꯃꯔꯛꯇꯒꯤ ꯂꯤꯠꯈꯠꯂ ꯍꯤꯡꯕ ꯉꯝꯕꯗꯣ ꯅꯪ ꯄꯥꯝꯗ꯭ꯔꯥ?" "ꯁꯛꯂꯣꯟ ꯃꯈꯜ ꯃꯈꯜ ꯂꯧꯗꯨꯅ ꯍꯤꯡꯂꯛꯄꯅꯤ꯫ ꯑꯅꯧꯕ ꯁꯛꯂꯣꯟ ꯑꯃꯃꯨꯛ ꯂꯧꯕ ꯑꯩ ꯄꯥꯝꯗ꯭ꯔꯦ꯫ ꯑꯩꯒꯤꯅꯦ ꯍꯥꯏꯕꯗ ꯑꯩ ꯂꯩꯔꯤ ꯍꯥꯏꯕꯤꯅꯕ ꯀꯅꯥꯝ ꯂꯩꯇꯦ꯫ ꯑꯗꯨꯅ ꯑꯩ ꯃꯐꯝꯗꯨꯗ ꯆꯠꯂꯔꯣꯏ꯫ ꯑꯩꯍꯥꯛ ꯈꯛꯇꯅ ꯑꯩꯒꯤꯗꯤ ꯏꯁꯥ ꯂꯩꯔꯤ ꯍꯥꯏꯕꯗ ꯆꯥꯎꯊꯣꯛꯆꯕ ꯉꯝꯗ꯭ꯔꯦ꯫" "ꯑꯩꯅ ꯑꯩ ꯂꯩꯔꯤ ꯍꯥꯏꯅ ꯈꯨꯠꯁꯤ ꯇꯤꯡꯊꯣꯔꯛꯂꯗꯤ ꯅꯪ ꯇꯥꯏꯕꯪꯁꯤꯗ ꯂꯥꯛꯄ ꯉꯝꯒꯗ꯭ꯔꯥ?" "ꯉꯝꯕ ꯉꯝꯗꯕꯗꯨꯗꯤ ꯈꯪꯗꯦ꯫ ꯂꯥꯛꯇꯤ ꯂꯥꯛꯅꯤꯡꯒꯅꯤ꯫" ꯐꯤꯔꯦꯞꯄ ꯃꯈꯨꯠ ꯇꯤꯡꯊꯣꯔꯛꯏ꯫ ꯃꯥꯒꯤ ꯃꯈꯨꯠꯇꯨ ꯁꯝꯃꯛꯑꯣ ꯍꯥꯏꯅ ꯃꯤꯠꯌꯦꯡꯅ ꯏꯪꯒꯤꯠ ꯄꯤꯔꯛꯄꯒ ꯇꯥꯝꯅꯥꯁꯨ ꯇꯞꯅ ꯇꯞꯅ ꯃꯈꯨꯠꯇꯣ ꯁꯝꯈꯤ꯫ ꯃꯤꯀꯞ ꯈꯪꯇꯣꯛꯊꯣꯔꯛꯏ꯫ ꯁꯣꯔ ꯃꯄꯤ ꯍꯣꯜꯂꯤ꯫ ꯑꯣꯛꯁꯤꯖꯦꯟꯗꯨ ꯁꯠ ꯁꯠꯇꯣꯛꯑꯒ ꯐꯨꯛ ꯍꯧꯒꯠꯂꯛꯄꯗꯣ ꯆꯦꯛ ꯇꯧꯕꯤꯔꯝꯕ ꯅꯔꯁꯇꯣ ꯈꯪꯄ꯭ꯔꯦꯛ ꯈꯪꯉꯤ꯫ ꯃꯅꯥꯛꯇ ꯂꯦꯞꯂꯝꯕ ꯐꯤꯔꯦꯞꯄꯁꯨ ꯈꯤꯇꯪ ꯍꯔꯥꯎꯏ, ꯑꯅꯥꯕꯅ ꯋꯥꯈꯜ ꯂꯥꯛꯄꯗꯣ꯫ ꯐꯃꯨꯡꯗꯩ ꯐꯟ ꯆꯣꯡꯊꯔꯛꯂꯒ ꯇꯥꯞ ꯀꯣꯟꯁꯤꯟꯈ꯭ꯔꯦ ꯅꯨꯄꯥꯗꯨꯗ꯫ ꯅꯔꯁꯇꯨꯁꯨ ꯈꯥꯝꯕ ꯆꯪꯕ ꯉꯝꯗꯦ꯫ ꯐꯤꯔꯦꯞꯄꯁꯨ ꯃꯃꯤꯠ ꯐꯥꯎ ꯈꯞꯈꯤꯗ꯭ꯔꯦ꯫ ꯁꯣꯔ ꯐꯥꯎꯕ ꯉꯥꯏꯍꯥꯛꯇꯪ ꯊꯤꯡꯉꯒ ꯂꯦꯞꯄꯤ꯫ ꯉꯥꯏꯍꯥꯛ ꯑꯁꯨꯝꯅ ꯂꯩꯔꯝꯂꯕ ꯇꯨꯡ ꯐꯤꯔꯦꯞꯄꯅ ꯂꯦꯡꯕꯥꯜꯗ ꯄꯥꯏꯔꯒ ꯏꯟꯊꯣꯔꯛꯏ꯫ "Miss Tamna, you are finally awake from coma." ꯇꯥꯝꯅꯥꯅ ꯄꯥꯝꯕꯣꯝꯗ ꯁꯦꯠ ꯂꯥꯎ ꯊꯥꯖꯤꯜꯂꯒ, "ꯃꯖꯥ ꯏꯕꯦꯝꯃ ꯀꯧꯋꯣ꯫ ꯀꯩꯅꯣ ꯅꯪꯅ ꯉꯥꯡꯉꯤ ꯃꯌꯥꯝꯗꯣ? ꯈꯪꯉꯔꯣꯏ ꯃꯇꯥꯒꯨꯝ ꯑꯩ ꯁꯤꯊꯔꯤ ꯑꯣꯏꯔꯝꯅꯤ꯫" ꯐꯤꯔꯦꯞꯄ ꯅꯣꯛꯐꯦꯠ ꯇꯧꯔꯛꯏ꯫ "ꯉꯍꯥꯟꯈꯩ ꯋꯥꯈꯜ ꯃꯥꯡꯉꯒ ꯂꯩꯔꯨꯕꯗꯩ ꯉꯁꯤꯗꯤ ꯍꯧꯒꯠꯂꯛꯂꯦ ꯍꯥꯏꯕꯅꯤ ꯃꯖꯥ ꯏꯕꯦꯝꯃ꯫" "ꯑꯗꯣ ꯁꯦꯂꯨꯡꯕ, ꯅꯪꯅ ꯑꯩ ꯅꯨꯡꯁꯤꯕꯗꯣ ꯑꯩ ꯌꯥꯕꯤꯔꯒꯦ꯫" ꯐꯤꯔꯦꯞꯄ ꯃꯇꯣꯝꯇ ꯈꯜꯂꯤ꯫ "ꯑꯦ, ꯑꯗꯣ ꯅꯠꯇ꯭ꯔꯒꯅ ꯑꯩ ꯅꯪꯉꯣꯟꯗ ꯅꯨꯡꯁꯤ ꯍꯥꯏꯔꯛꯀꯦ, ꯅꯪ ꯌꯥꯔꯛꯑꯣ꯫" ꯑꯗꯨꯁꯨ ꯈꯨꯝꯗꯦ ꯅꯨꯄꯥꯁꯦ꯫ ꯇꯥꯝꯅꯥꯅ ꯑꯃꯨꯛꯁꯨ, "ꯅꯆꯤꯟ ꯄꯥꯜꯂꯤꯗꯣ ꯋꯥ ꯉꯥꯡꯅꯕꯅꯦ, ꯁꯦꯂꯨꯡꯕ꯫" "ꯑꯩꯅ ꯃꯖꯥ ꯏꯕꯦꯝꯃ ꯅꯨꯡꯁꯤꯗꯦꯅ ꯀꯔꯝ ꯀꯥꯟꯗ ꯍꯥꯏꯈ꯭ꯔꯒꯦ?" ꯇꯥꯝꯅꯥ ꯃꯃꯥꯏ ꯁꯣꯛꯑꯒ, "ꯑꯁ, ꯑꯗꯨꯏ ꯈꯨꯅꯨꯡꯁꯤꯗꯣ ꯅꯠꯇꯦꯃꯤ, ꯀꯣꯏꯅꯕꯗꯣ꯫ ꯅꯪꯅꯒ ꯑꯩ ꯊꯥꯡꯉꯒ ꯍꯨꯔꯨ ꯍꯨꯔꯨꯒ ꯎꯪꯕꯗꯣ ꯑꯩ ꯌꯥꯝ ꯄꯥꯝꯃꯦ꯫ ꯅꯪꯅ ꯑꯩ ꯅꯨꯡꯁꯤꯔꯤꯅꯤ ꯀꯥꯏꯅ ꯑꯩꯉꯣꯟꯗ ꯖꯨꯠ ꯆꯥꯕ ꯋꯥ ꯃꯈꯥ ꯇꯥꯔꯛꯑꯦ ꯈꯪꯕꯒꯤ ꯐꯤꯔꯦꯞꯄꯅ, ꯃꯖꯥ ꯏꯕꯦꯝꯃ, ꯑꯩ ꯋꯥ ꯌꯥꯝ ꯉꯥꯡꯅꯤꯡꯗꯦ꯫ ꯑꯗꯨꯅꯅꯦ, ꯋꯥ ꯌꯥꯝ ꯉꯥꯡꯉꯛꯀꯅꯨ꯫ ꯑꯩ ꯀꯣꯏꯌꯨ ꯍꯥꯏꯕꯁꯦ ꯅꯪꯅ ꯌꯥꯅꯤꯡꯗ꯭ꯔꯤꯁꯦ ꯀꯩꯒꯤꯅꯣ?" ꯐꯤꯔꯦꯞꯄ ꯈꯨꯝꯃꯛꯇ꯭ꯔꯦ꯫ ꯇꯥꯝꯅꯥꯁꯨ ꯃꯥꯒꯤ ꯀꯅꯤꯡ ꯆꯨꯕꯗꯣ ꯍꯧꯔꯛꯏ꯫ "ꯑꯗꯨ ꯅꯠꯇ꯭ꯔꯗꯤ ꯑꯩꯗꯤ ꯗꯣꯂꯥꯟꯁꯤꯗꯒꯤ ꯆꯣꯡꯊꯔꯒ ꯁꯤꯔꯅꯤ꯫" "ꯉꯥꯎꯗꯦꯁꯨ ꯍꯥꯏ, ꯑꯗꯨꯒ ꯇꯧꯊꯣꯔꯛꯄꯗꯤ ꯉꯥꯎꯗꯕ ꯐꯤꯕꯝ ꯑꯝꯇ ꯇꯧꯔꯛꯇꯦ꯫" "ꯐꯔꯦ, ꯑꯗꯨꯗꯤ ꯑꯩ ꯁꯤꯔꯨꯔꯅꯤ" ꯍꯥꯏꯔꯒ ꯃꯊꯛꯇ ꯒ꯭ꯔꯣꯡ ꯒ꯭ꯔꯣꯡ ꯆꯦꯟꯈꯠꯈ꯭ꯔꯦ꯫ ꯃꯇꯨꯡꯗ ꯇꯥꯟꯅꯔꯛꯏ ꯅꯔꯁꯇꯨꯁꯨ ꯉꯥꯏꯈꯣ ꯍꯥꯏꯅ ꯈꯥꯝꯂꯒ ꯇꯥꯝꯅꯥꯁꯨ ꯀꯟꯅ ꯍꯦꯛꯇ ꯆꯦꯜꯂꯤ꯫ "ꯌꯥꯡꯅꯁꯨ ꯑꯝꯇ ꯇꯥꯟꯅꯔꯛꯇꯦ꯫ ꯗꯣꯂꯥꯟꯗꯩ ꯆꯣꯡꯊꯔꯗꯤ ꯑꯩ ꯁꯣꯏ ꯁꯤꯔꯅꯤ꯫ ꯇꯞꯅ ꯆꯦꯟꯒꯦ, ꯑꯗꯨꯒ ꯃꯥꯏ ꯐꯥꯖꯔꯛꯁꯅꯤ" ꯍꯥꯏꯔꯒ ꯈꯔ ꯇꯞꯊꯔꯛꯂꯒ ꯆꯦꯟꯕ ꯍꯧꯔꯦ꯫ ꯃꯇꯨꯡ ꯍꯜꯂꯒ ꯌꯦꯡꯉꯛꯄꯗ ꯐꯤꯔꯦꯞꯄꯁꯨ ꯅꯔꯁꯇꯨꯁꯨ ꯃꯈꯣꯏꯅꯤꯅ ꯇꯥꯟꯅꯔꯛꯑꯁꯨ ꯃꯥꯒꯤ ꯃꯅꯥꯛ ꯌꯧꯔꯛꯄ ꯉꯝꯗꯦ꯫ ꯃꯌꯥꯝꯁꯤꯡꯗꯨꯁꯨ ꯐꯥꯔꯨꯗꯦ, ꯊꯩ ꯊꯩꯗꯨꯅ ꯂꯩꯍꯧꯔꯒ ꯉꯛꯅ ꯌꯦꯡꯅꯍꯧꯏ꯫ ꯁꯥꯎꯅꯤꯡꯕꯗ ꯂꯣꯏꯔꯦ꯫ ꯁꯤꯔꯨꯒꯦ ꯍꯥꯏꯔꯝꯃꯒ ꯆꯦꯜꯂꯛꯄ ꯁꯤꯅꯤꯡꯗꯕ ꯅꯨꯄꯤꯁꯦ꯫ ꯆꯞ ꯂꯦꯞꯄꯤ ꯁꯥꯎꯅ꯫ ꯇꯨꯡꯗ ꯇꯥꯟꯅꯔꯛꯏꯕ ꯑꯅꯤꯗꯨꯗ ꯑꯣꯟꯁꯤꯜꯂꯒ ꯂꯥꯎꯗꯨꯅ ꯆꯩꯔꯛꯏ, "ꯊꯣꯔꯥꯏ ꯃꯆꯥ ꯁꯥ! ꯇꯥꯟꯅꯔꯛꯄꯕꯨ ꯑꯗꯨ ꯌꯥꯝ ꯇꯞꯅ ꯇꯥꯟꯅꯔꯛꯑꯗꯤ ꯍꯌꯦꯡ ꯅꯣꯡꯉꯥꯜꯂꯐꯥꯎ ꯐꯪꯉꯔꯣꯏꯌꯦ꯫ ꯑꯗꯨꯏ ꯈꯨꯇꯥꯟꯅꯗꯨꯅꯗꯤ ꯅꯣꯏ ꯅꯄꯥ ꯑꯃꯨꯛ ꯐꯪꯉꯅꯤ꯫" ꯆꯦꯜꯂꯝꯕ ꯑꯅꯤꯗꯨꯁꯨ ꯆꯞ ꯂꯦꯞꯄꯤ꯫ ꯀꯣꯔꯤꯗꯣꯔꯗꯨꯗ ꯂꯩꯔꯝꯕ ꯆꯠꯂꯝꯕ ꯑꯃꯅꯤꯗꯨꯁꯨ ꯏꯉꯛ ꯉꯛꯅꯩ꯫ ꯌꯦꯡꯉꯤ ꯇꯥꯝꯅꯥꯗ꯫ ꯑꯉꯥꯡ ꯃꯆꯥꯒꯨꯝꯅ ꯃꯤ ꯋꯥꯍꯟꯕ ꯇꯥꯝꯅꯥꯒꯤ ꯃꯇꯧꯗꯣ ꯁꯥꯎꯅꯤꯡꯂꯝꯃꯤ ꯐꯤꯔꯦꯞꯄ꯫ ꯋꯥꯅ ꯍꯣꯠꯅꯖꯔꯤꯗꯨꯗ ꯐꯥꯒꯤ ꯑꯣꯏꯍꯟꯕ ꯊꯧꯑꯣꯡꯗꯣ ꯑꯉꯥꯡ ꯃꯆꯥ ꯋꯥꯔꯛꯄꯒꯨꯝꯅ ꯊꯤꯅ ꯐꯨꯅꯤꯡꯕ ꯐꯥꯎ ꯌꯥꯎꯏ, ꯂꯝ ꯍꯦꯜꯂꯦ ꯍꯥꯏꯅ꯫ ꯑꯗꯨꯒ ꯑꯃꯨꯛꯁꯨ ꯇꯧꯒꯦ ꯌꯥꯎꯅ ꯇꯧꯔꯛꯄ ꯃꯑꯣꯡꯗꯨꯅ ꯍꯦꯟꯅꯁꯨ ꯃꯈꯨꯠ ꯈꯨꯇꯨꯝ ꯇꯥꯁꯤꯜꯂꯒ ꯈꯥꯡꯉꯤ ꯗꯣꯛꯇꯔꯁꯦ꯫ ꯇꯥꯝꯅꯥ ꯃꯈ꯭ꯋꯥꯡꯒ ꯃꯦꯠꯂꯒ ꯐꯤꯔꯦꯞꯄꯗ, "ꯑꯗꯨꯛ ꯌꯥꯝ ꯇꯞꯅ ꯆꯦꯜꯂꯤꯗꯨꯕꯨ, ꯑꯃꯁꯤꯗꯤ ꯅꯨꯄꯤꯅꯤ ꯍꯥꯏꯔꯁꯨ ꯅꯪꯗꯤ ꯅꯨꯄꯥ ꯅꯠꯇ꯭ꯔꯣ?" ꯑꯅꯥꯕꯅꯤ ꯍꯥꯏꯅ ꯇꯞꯅ ꯏꯪꯅ ꯐꯥꯖꯤꯜꯂꯝꯕ, ꯐꯥꯖꯤꯜꯂꯒ ꯊꯅꯝꯕ ꯑꯁꯥꯎꯕꯗꯨ ꯐꯨꯗꯣꯔꯛꯏ꯫ "ꯊꯨꯅ ꯁꯣꯝ ꯆꯪꯉꯣ, ꯅꯠꯇ꯭ꯔꯒꯗꯤ ꯑꯩꯅ ꯑꯣꯏꯅ ꯅꯈꯣꯡ ꯅꯈꯨꯠ ꯄꯨꯜꯂꯒ ꯗꯣꯂꯥꯟ ꯃꯊꯛꯇ ꯊꯥꯗꯔꯨꯔꯅꯤ꯫" ꯃꯔꯩꯒ ꯇꯤꯡꯊꯣꯔꯛꯏ ꯅꯨꯄꯤꯁꯦ꯫ "ꯃꯦ!" ꯍꯥꯏꯔꯝꯃꯒ ꯃꯃꯥꯏ ꯂꯩꯔꯒ ꯆꯦꯟꯈꯤꯕꯗꯣ, ꯃꯥꯒꯤ ꯏꯟꯇꯦꯟꯁꯟꯁꯤ ꯅꯨꯄꯥꯁꯤꯅ ꯁꯤꯕ ꯌꯥꯔꯣꯏ ꯍꯥꯏꯅ ꯐꯤꯜꯝꯗ ꯍꯤꯔꯣꯅ ꯍꯤꯔꯣꯏꯟ ꯀꯟꯕꯒꯨꯝ ꯀꯜꯂꯛꯅꯕꯅꯤ ꯍꯥꯏꯕꯁꯦ ꯗꯣꯛꯇꯔꯁꯤꯅ ꯈꯪꯉꯤ꯫ ꯁꯤꯅꯤꯡꯕ ꯅꯠꯇꯦ, ꯇꯧꯁꯤꯟꯅꯔꯤꯕꯅꯤ ꯍꯥꯏꯕꯁꯨ ꯈꯪꯉꯤ꯫ ꯃꯉꯣꯟꯗ ꯗꯣꯛꯇꯔꯁꯤꯅ ꯍꯦꯟꯅ ꯑꯦꯇꯦꯟꯁꯟ ꯄꯤꯔꯦ ꯍꯥꯏꯕꯒꯤ ꯂꯧꯔꯤꯕ ꯈꯨꯗꯣꯡꯆꯥꯕꯁꯤꯁꯨ ꯐꯤꯔꯦꯞꯄꯅ ꯈꯪꯉꯤ꯫ ꯑꯗꯨꯕꯨ ꯃꯌꯥꯝꯒ ꯃꯥꯟꯅꯗꯕꯅ ꯐꯠꯇꯕ ꯑꯃ ꯑꯣꯏꯈꯤꯗ꯭ꯔꯥ ꯍꯥꯏꯕꯒꯤ ꯇꯥꯟꯅꯗꯕ ꯌꯥꯗꯕꯩ ꯇꯥꯟꯅꯔꯛꯂꯝꯃꯤ꯫ ꯗꯣꯛꯇꯔꯗꯨꯅ ꯆꯦꯟꯈꯤꯕꯒꯤ ꯃꯇꯨꯡꯗ ꯅꯔꯁꯇꯨꯁꯨ ꯑꯃꯨꯛ ꯇꯥꯟꯅꯕ ꯍꯧꯔꯛꯂꯦ꯫ ꯁꯣꯔ ꯃꯇꯠ ꯃꯇꯠ ꯍꯣꯜꯂꯒ ꯃꯊꯛꯂꯣꯝꯗ ꯁꯤꯔꯨꯅꯤ ꯍꯥꯏꯕꯗꯨꯅ ꯃꯈꯥꯔꯣꯝꯗ ꯑꯣꯏꯅ ꯆꯦꯟꯊꯈꯤ꯫ ꯑꯗꯨꯕꯨ ꯃꯈꯥꯔꯣꯝꯗ ꯆꯦꯟꯊꯈ꯭ꯔꯕꯁꯨ ꯁꯣꯏꯕ ꯉꯥꯝꯕ ꯊꯣꯛꯍꯟꯅꯤꯡꯗꯕ ꯊꯧꯗꯣꯛ ꯊꯣꯛꯇꯅꯕ ꯇꯥꯟꯅꯖꯩ ꯃꯈꯣꯏ ꯑꯃꯅꯤꯗꯨꯁꯨ꯫ ꯇꯥꯟꯅꯔꯛꯄꯅ ꯃꯈꯥ ꯌꯧꯔꯛꯂꯦ꯫ ꯅꯔꯁꯇꯨꯅ ꯉꯥꯏꯈꯣ ꯍꯥꯏꯕ ꯋꯥꯍꯩꯁꯤꯅ ꯒ꯭ꯔꯥꯎꯟ ꯐ꯭ꯂꯣꯔꯗ ꯂꯩꯔꯝꯕ ꯁ꯭ꯇꯥꯐꯁꯤꯡꯗꯨꯁꯨ ꯃꯥꯕꯨ ꯐꯥꯅꯕ ꯍꯣꯠꯅꯔꯛꯂꯝꯃꯤ꯫ ꯉꯥꯏꯍꯥꯛꯇꯤ ꯃꯃꯩ ꯃꯀꯣꯛꯀ ꯈꯪꯗ ꯃꯌꯥꯝꯁꯤꯡꯗꯣ ꯀꯣꯏꯆꯦꯟ ꯆꯦꯟꯅꯩ꯫ ꯑꯗꯨꯋꯥꯏꯗ ꯐꯝꯂꯝꯕ ꯃꯦꯟꯇꯦꯜ ꯄꯦꯁꯦꯟꯠꯁꯤꯡꯗꯣ ꯈꯨꯕꯥꯛ ꯈꯨꯔꯒ ꯅꯣꯛꯂꯛꯏ꯫ ꯃꯌꯥꯝꯗꯨꯅ ꯇꯥꯝꯅ ꯐꯥꯕ ꯉꯝꯗꯕꯗꯣ ꯃꯈꯣꯏꯒꯤꯗꯤ ꯀꯣꯃꯦꯗꯤ ꯐꯤꯜꯝꯒꯤ ꯁꯤꯟ ꯑꯃ ꯑꯣꯏꯈ꯭ꯔꯦ꯫ ꯍꯨꯠ ꯍꯨꯠ ꯀꯣꯏꯂꯩ ꯂꯩꯔꯒ ꯆꯦꯜꯂꯝꯕꯗꯩ ꯃꯄꯥꯟꯂꯣꯝꯗ ꯆꯦꯟꯊꯣꯛꯈ꯭ꯔꯒꯦ ꯈꯟꯗꯨꯅ ꯀꯟꯅ ꯉꯝꯖꯕꯤ ꯊꯥꯔꯒ ꯆꯦꯜꯂꯛꯂꯒ ꯊꯣꯡꯗꯨꯗ ꯍꯨꯏꯁ ꯂꯥꯎꯅ ꯄꯥꯏꯊꯣꯛꯈꯤ꯫ ꯂꯨꯔꯤꯕꯗꯤ ꯊꯣꯡꯗꯨꯗ ꯗꯣꯡ ꯂꯥꯎ ꯊꯣꯡꯒꯥꯏꯈꯤꯗꯨꯅ ꯂꯣꯡꯈꯥꯛ ꯂꯣꯡꯅ ꯍꯥꯏꯊꯔꯒ ꯁꯜꯂ ꯇꯥꯈꯤ꯫ ꯂꯨꯈꯝꯗꯨ ꯐ꯭ꯂꯣꯔꯗꯨꯗ ꯌꯩꯔꯒ꯫ ꯒ꯭ꯂꯥꯁ ꯑꯣꯏꯕꯅ ꯊꯣꯡꯗꯣ ꯃꯥ ꯃꯃꯥꯏ ꯊꯛꯂꯨꯕꯅꯤ꯫ ꯂꯣꯟꯁꯤꯟꯗꯨꯅ ꯂꯩꯔꯤꯕ ꯊꯣꯡꯗꯨ ꯍꯥꯡꯂꯕꯣꯏ ꯅꯤꯡꯂꯨꯕꯅꯤ꯫ ꯃꯌꯥꯝꯁꯤꯡꯗꯨ ꯄꯨꯜꯂꯞ ꯆꯪꯁꯤꯜꯂꯛꯂꯒ ꯃꯥꯕꯨ ꯀꯣꯏꯔꯣ ꯀꯣꯏꯁꯤꯜꯂꯒ ꯃꯉꯣꯟꯗ ꯌꯣꯝꯁꯤꯜꯂ ꯌꯦꯡꯉꯛꯂꯝꯃꯤ꯫ ꯃꯃꯤꯠ ꯑꯅꯤꯗꯣ ꯎꯏꯁꯤꯟꯗꯕꯤꯗ ꯃꯌꯥꯝꯁꯤꯡꯗꯨꯗ ꯃꯥꯁꯨ ꯀꯣꯔꯣꯛ ꯀꯣꯏꯅ ꯌꯦꯡꯈꯠꯂꯒ ꯂꯩꯈꯤ꯫ ꯃꯌꯥꯝ ꯃꯔꯛꯇꯨꯗ ꯂꯤꯠꯁꯤꯜꯂꯛꯄ ꯗꯣꯛꯇꯔꯗꯨꯒꯤ ꯃꯁꯛ ꯎꯔꯛꯄꯗ ꯃꯣꯃꯣꯟ ꯇꯧꯈꯤ꯫ ꯃꯈꯨꯠ ꯈꯨꯗꯣꯝꯕꯤꯅ ꯊꯤꯜꯂꯒ, "ꯅꯪꯅꯦ ꯑꯩꯅ ꯉꯥꯎꯔꯤꯁꯦ" ꯍꯥꯏꯔꯝꯂꯒ ꯋꯥꯟꯊꯈ꯭ꯔꯦ꯫ ꯃꯈꯣꯏ ꯃꯔꯤ ꯃꯉꯥꯗꯣ ꯂꯥꯜ ꯑꯃ ꯆꯠꯂꯝꯗꯥꯏꯒꯤ ꯃꯈꯣꯡ ꯌꯥꯡꯅ ꯊꯥꯡꯕꯒꯨꯝꯅ ꯒꯝ ꯒꯝ ꯂꯥꯛꯏ꯫ ꯌꯨꯝ ꯃꯅꯨꯡ ꯍꯦꯛ ꯆꯪꯉꯛꯄꯗ ꯗ꯭ꯔꯣꯌꯤꯡ ꯔꯨꯝꯗ ꯄꯨꯜꯂꯞ ꯂꯩꯍꯧꯔꯒ ꯁꯦꯀ꯭ꯔꯦꯇꯔꯤꯗꯨꯒ ꯃꯈꯣꯏ ꯊꯤꯀꯥ ꯄꯨꯟꯕ ꯃꯔꯨꯞ ꯑꯃꯒ ꯃꯕꯥꯏꯗꯨꯒ ꯃꯈꯣꯏ ꯃꯔꯤ ꯅꯨꯄꯥꯗꯨꯒꯤ ꯕꯦꯗꯔꯨꯝꯗ ꯆꯪꯉꯛꯂꯝꯃꯤ꯫ ꯔꯨꯝ ꯃꯅꯨꯡ ꯍꯦꯛ ꯌꯧꯕꯒ ꯁꯣꯐꯥꯗꯨꯗ ꯉꯦꯛ ꯐꯝꯊꯩ꯫ ꯁꯦꯀ꯭ꯔꯦꯇꯔꯤꯅ ꯐꯤꯜꯇꯔꯗ ꯏꯁꯤꯡ ꯒ꯭ꯂꯥꯁ ꯑꯃ ꯌꯥꯔꯒ ꯄꯤꯔꯛꯏ꯫ ꯏꯁꯤꯡꯗꯨ ꯆꯥ ꯊꯛꯄꯒꯨꯝꯅ ꯊꯛꯏ꯫ ꯇꯞꯅ ꯇꯞꯅ, ꯑꯃꯨꯛꯇ ꯂꯣꯏꯅ ꯊꯛꯂꯝꯗꯦ꯫ ꯀꯤꯁꯣꯔꯅ, "ꯀꯩꯗꯧꯔꯦ ꯍꯥꯏꯕꯅꯣ? ꯉꯁꯥꯏ CMꯒ ꯉꯥꯏꯍꯥꯛꯇꯪ ꯐꯝꯃꯤꯉꯩꯗꯨꯗ ꯀꯣꯜ ꯍꯟꯖꯤꯟ ꯍꯟꯖꯤꯟꯅ ꯇꯧꯔꯛꯄꯗꯣ ꯀꯩ ꯇꯧꯔꯦ ꯍꯥꯏꯕꯅꯣꯕ?" ꯀꯣꯀꯤꯂꯥꯅ, "ꯑꯩꯈꯣꯏ ꯏꯕꯦꯝꯃꯒꯤ ꯗꯣꯛꯇꯔꯗꯨꯅꯤ꯫" ꯏꯕꯦꯝꯃ ꯍꯥꯏꯔꯛꯄꯗ ꯉꯥꯏꯉꯝꯗꯦ꯫ ꯈꯨꯗꯛꯇ ꯐꯣꯟ ꯇꯧꯏ ꯅꯤꯡꯈꯣꯝꯕꯗ꯫ ꯄꯥꯏꯔꯛꯇꯦ꯫ ꯈꯔ ꯉꯥꯏꯉꯝꯗꯦ, ꯃꯔꯝ ꯈꯪꯅꯤꯡꯕꯅ꯫ ꯑꯃꯨꯛꯀ ꯇꯧꯁꯤꯟꯕꯗ ꯕꯤꯖꯤ ꯍꯥꯏꯔꯛꯂꯝꯃꯤ꯫ ꯁꯠ ꯀꯛꯊꯠꯂꯒ ꯇꯧꯔꯛꯄ ꯉꯥꯏꯔꯝꯃꯤ꯫ ꯑꯗꯨꯗꯅ ꯑꯃꯨꯛ ꯇꯧꯔꯛꯇ꯭ꯔꯦ꯫ ꯑꯃꯨꯛꯀ ꯇꯧꯁꯤꯟꯕꯗꯅ ꯕꯤꯖꯤ ꯍꯥꯏꯔꯛꯏ꯫ ꯑꯃꯨꯛ ꯀꯛꯊꯠꯂꯤ꯫ ꯑꯅꯤꯗꯨ ꯀꯣꯜ ꯐꯥꯡꯖꯤꯟꯅꯕꯒꯤ ꯆꯠꯅꯗꯕꯅꯤ꯫ ꯃꯃꯩꯗꯨꯗꯤ ꯅꯤꯡꯈꯣꯝꯕꯅ ꯑꯣꯏꯅ ꯇꯧꯔꯛꯏ꯫ "ꯁꯥꯔ, ꯑꯩ ꯀꯣꯜ ꯄꯤꯛꯑꯞ ꯅꯪꯍꯧꯗ꯭ꯔꯦ꯫" "ꯀꯩ ꯂꯩꯔꯦ ꯅꯪꯅ ꯐꯣꯟ ꯇꯧꯔꯛꯑꯝꯃꯤꯁꯤꯕꯣ? ꯑꯩꯈꯣꯏ ꯏꯕꯦꯝꯃ ꯈꯔ ꯐꯔꯕꯣ? ꯍꯥꯟꯅꯒꯤ ꯐꯤꯕꯝꯗꯒꯨꯝꯕ ꯂꯩꯕ ꯌꯥꯔꯅꯤ ꯍꯥꯏꯕ꯭ꯔꯕ?" ꯅꯤꯡꯈꯣꯝꯕꯅ, "ꯁꯥꯔ, ꯑꯩ PGꯒꯤ ꯃꯍꯩꯔꯣꯏꯁꯤꯡꯒꯤ ꯑꯣꯖꯥ ꯑꯣꯏꯅ ꯊꯥ ꯑꯃꯗꯤ ꯃꯨꯝꯕꯥꯏꯗ ꯂꯩꯇꯕ ꯌꯥꯗ꯭ꯔꯦ꯫ ꯑꯩ ꯃꯨꯝꯕꯥꯏꯒꯤ ꯍꯣꯁꯄꯤꯇꯥꯜ ꯑꯃꯗ ꯂꯩꯔꯤ꯫" "ꯑꯗꯨꯗꯤ ꯑꯩꯒꯤ ꯏꯆꯥꯅꯨꯄꯤꯅ ꯀꯃꯥꯏꯅ ꯇꯧꯕ, ꯍꯥ? ꯃꯄꯥ ꯑꯩꯅ ꯐꯅꯕ ꯍꯥꯏꯗꯅ ꯅꯪꯕꯨ ꯂꯩꯕ ꯅꯠꯇ꯭ꯔꯣ? ꯁꯦꯜ ꯐꯪꯉꯦ ꯅꯪꯅ ꯑꯣꯛꯅꯕ ꯄꯤꯌꯨ ꯍꯥꯏꯔꯤꯈꯩ ꯄꯤꯕꯅꯤ꯫ ꯑꯗꯨꯒ ꯅꯪꯅ ꯑꯗꯣꯝꯗ ꯑꯃꯨꯛ ꯆꯠꯊꯣꯛꯂꯗꯤ ꯑꯩꯒꯤ ꯏꯆꯥꯅ ꯀꯝꯗꯧꯕꯅꯣ? ꯍꯥ? ꯀꯅꯥꯅ ꯌꯦꯡꯁꯤꯟꯕꯤꯗꯧꯔꯤꯕ? ꯃꯤꯁꯇꯔ ꯗꯣꯛꯇꯔ, ꯑꯩꯒꯤ ꯏꯆꯥꯗꯣ ꯃꯄꯥ ꯑꯩꯒꯤ ꯀꯣꯅꯨꯡꯁꯤꯗ ꯅꯤꯡꯊꯧ ꯃꯆꯥꯅꯨꯄꯤꯒꯨꯝꯅ ꯀꯦꯅ ꯂꯩꯖꯕ ꯐꯪꯗ꯭ꯔꯕꯅꯤ꯫ ꯍꯧꯖꯤꯛ ꯑꯩꯉꯣꯟꯗ ꯁꯦꯜ ꯋꯥꯠꯇꯦ, ꯀꯔꯤꯃꯠꯇ ꯋꯥꯠꯇꯦ꯫ ꯋꯥꯠꯂꯤꯕ ꯍꯥꯏꯕꯁꯦ ꯃꯍꯥꯛꯈꯛꯅꯤ, ꯃꯍꯥꯛꯈꯛ꯫ ꯅꯪꯅ ꯉꯝꯃꯣꯏꯗꯕ ꯑꯣꯏꯔꯗꯤ ꯑꯩꯅ ꯅꯪꯕꯨ ꯍꯥꯠꯇꯣꯛꯀꯅꯤ꯫ ꯏꯆꯥ ꯂꯥꯌꯦꯡꯗꯕ ꯃꯤꯀꯨꯞꯇ ꯅꯪꯕꯨꯁꯨ ꯑꯩꯅ ꯍꯥꯠꯇꯣꯛꯀꯅꯤ ꯍꯥꯏꯔꯤꯁꯤꯅꯤ꯫" ꯀꯤꯁꯣꯔꯅ ꯁꯥꯎꯒꯠꯂꯛꯄꯗ ꯅꯤꯡꯈꯣꯝꯕ ꯇꯞꯊꯔꯛꯏ꯫ ꯐꯖꯅ ꯄꯥꯎꯗꯨ ꯃꯆꯥ ꯈꯥꯏꯅ ꯇꯝꯃꯛꯏ, ꯒ꯭ꯌꯥꯟ ꯇꯥꯍꯜꯂꯛꯏ꯫ "ꯁꯥꯔ, ꯑꯩ ꯁꯥꯔꯒꯤ ꯊꯥꯖꯕ ꯀꯩꯗꯧꯅꯨꯡꯗ ꯃꯥꯡꯍꯟꯖꯔꯣꯏ꯫ ꯇꯉꯥꯏ ꯐꯗꯅ ꯁꯤꯗꯤ ꯁ꯭ꯇꯦꯠ ꯒꯚꯔꯟꯃꯦꯟꯠꯅ ꯑꯣꯔꯗꯔ ꯊꯣꯔꯛꯄꯅꯤ꯫ ꯑꯩꯗꯤ ꯒꯚꯔꯟꯃꯦꯟꯠꯀꯤ ꯗꯣꯛꯇꯔ ꯅꯠꯇꯦ ꯍꯥꯏꯗꯨꯅ ꯂꯩꯕ ꯌꯥꯕ ꯅꯠꯇꯦ꯫ ꯑꯗꯨꯒꯤꯁꯨ ꯃꯊꯛꯇ ꯑꯩꯅ ꯄꯨꯔꯤꯕ ꯍꯣꯁꯄꯤꯇꯥꯜꯁꯦ ꯔꯤꯀꯣꯛꯅꯥꯏꯖ ꯇꯧꯔꯕ ꯍꯣꯁꯄꯤꯇꯥꯜꯅꯤ꯫ ꯑꯗꯨꯅ ꯁꯤꯗ ꯑꯩꯅ ꯀꯃꯥꯏꯅ ꯅꯣ ꯍꯥꯏꯅ ꯆꯠꯂꯣꯏꯗꯣꯏꯅꯣ? ꯑꯩꯅ ꯍꯦꯟꯅ ꯊꯥꯗꯣꯛꯅꯤꯡꯗꯦ, ꯎꯄꯥꯏ ꯂꯩꯇꯕꯒꯤꯅꯤ꯫" ꯀꯤꯁꯣꯔ ꯁꯣꯔ ꯍꯣꯟꯊꯔꯛꯏ꯫ "ꯑꯩ ꯂꯣꯏꯅ ꯈꯪꯉꯤꯅꯦ ꯗꯣꯛꯇꯔ, ꯑꯗꯨꯕꯨ ꯏꯆꯥ ꯅꯨꯡꯁꯤꯕꯒꯤ ꯃꯌꯥꯏꯅ ꯑꯩ ꯃꯇꯝꯁꯦ ꯉꯥꯏꯕ ꯌꯥꯝ ꯋꯥꯔꯦ꯫ ꯃꯍꯥꯛꯁꯤꯕꯨ ꯑꯃꯨꯛ ꯍꯟꯅ ꯋꯥꯈꯜ ꯂꯥꯛꯂꯔꯣꯏꯗꯕ꯭ꯔꯥ? ꯁꯤꯃꯇꯪ ꯑꯩ ꯈꯪꯕ ꯄꯥꯝꯃꯤ꯫" "ꯁꯥꯔ, ꯁꯦꯝꯕꯤꯕ ꯃꯄꯨꯗ ꯊꯥꯖꯕ ꯊꯝꯁꯤ꯫ ꯑꯩꯈꯣꯏꯁꯨ ꯉꯝꯅꯕ ꯍꯣꯠꯅꯔꯤ꯫ ꯅꯣꯡꯃꯗꯤ ꯁꯣꯏꯗꯅ ꯑꯩꯈꯣꯏ ꯃꯌꯥꯝꯒꯤ ꯃꯔꯛꯇ ꯃꯍꯥꯛ ꯇꯤꯟꯕ ꯉꯝꯕ ꯑꯣꯏꯔꯛꯀꯅꯤ ꯍꯥꯏꯕꯁꯦ ꯑꯩꯒꯤ ꯑꯆꯦꯠꯄ ꯊꯥꯖꯕꯅꯤ꯫" "ꯅꯣꯡꯃꯗꯤ, ꯅꯣꯡꯃꯗꯤ ꯍꯥꯏꯗꯅ ꯀꯌꯥꯝ ꯀꯨꯏꯔꯦ ꯑꯩꯅ ꯃꯥꯕꯨ ꯉꯥꯏꯔꯛꯏꯁꯦ? ꯃꯥꯅ ꯌꯨꯝꯁꯤꯗ ꯍꯜꯂꯛꯂꯒ ꯄꯥꯕꯨꯡ ꯍꯥꯏꯅ ꯃꯥꯒꯤ ꯃꯆꯤꯟ ꯃꯁꯥꯗꯨꯅ ꯀꯧꯔꯛꯄꯗꯨꯅꯤ ꯑꯩꯅ ꯇꯥꯅꯤꯡꯂꯤꯕꯁꯦ꯫ ꯑꯉꯥꯡ ꯑꯣꯏꯔꯤꯉꯩꯗ ꯄꯥꯕꯨꯡ ꯍꯥꯏꯕ ꯐꯥꯎ ꯃꯌꯦꯛ ꯁꯦꯡꯅ ꯊꯣꯛꯇ꯭ꯔꯤꯉꯩꯗꯒꯤꯅꯤ ꯑꯁꯨꯝꯅ ꯃꯥꯅ ꯑꯩꯈꯣꯏ ꯃꯌꯥꯝꯒ ꯄꯨꯟꯕ ꯌꯥꯈꯤꯗ꯭ꯔꯤꯕꯁꯦ꯫ ꯏꯆꯥ ꯑꯅꯤ ꯁꯨꯗꯅ ꯑꯃꯒꯤ ꯃꯁꯛ ꯌꯦꯡꯂꯒ ꯄꯣꯊꯥꯅꯤ ꯍꯥꯏꯕꯁꯨ ꯅꯠꯇꯦ꯫ ꯃꯃꯥ ꯂꯩꯇ꯭ꯔꯕ ꯃꯇꯨꯡꯗꯒꯤꯗꯤ ꯑꯩꯒꯤꯗꯤ ꯃꯥꯅ ꯄꯨꯝꯅꯃꯛ ꯑꯣꯏꯔꯤꯕꯅꯤ꯫ ꯗꯣꯛꯇꯔꯅ ꯑꯩꯒꯤ ꯅꯨꯃꯤꯠ ꯊꯥ ꯊꯋꯥꯟꯃꯤꯆꯥꯛ ꯄꯨꯂꯞꯅ ꯐꯥꯖꯤꯜꯂꯒ ꯊꯝꯕꯤꯔꯤ꯫ ꯑꯩꯁꯦ ꯃꯉꯥꯜ ꯌꯥꯎꯗꯅ ꯍꯤꯡꯂꯤ ꯍꯥꯏꯕꯁꯤ ꯃꯇꯝ ꯄꯨꯝꯅꯃꯛꯇ ꯅꯤꯡꯁꯤꯡꯕꯤꯌꯨ꯫" "ꯁꯥꯔ, ꯑꯩ ꯕꯦꯁ ꯂꯦꯚꯦꯜꯗ ꯍꯣꯠꯅꯖꯒꯦ꯫ ꯑꯅꯧꯕ ꯗꯣꯛꯇꯔꯗꯨꯁꯨ ꯌꯥꯝ ꯐꯕꯅꯤ꯫ ꯃꯥꯅꯁꯨ ꯑꯩꯒꯤ ꯃꯍꯨꯠ ꯀꯨꯞꯅ ꯐꯖꯅ ꯌꯦꯡꯂꯝꯒꯅꯤ꯫ ꯑꯩꯅ ꯌꯦꯡꯕ ꯑꯩꯒꯤ ꯄꯦꯁꯦꯟ ꯑꯃ ꯐꯗꯨꯅ ꯆꯠꯈ꯭ꯔꯦ, ꯄꯨꯊꯈ꯭ꯔꯦ ꯍꯥꯏꯕꯁꯦ ꯑꯩꯈꯣꯏꯒꯤꯁꯨ ꯑꯄꯥꯝꯕꯅꯤ꯫ ꯑꯩꯈꯣꯏꯒꯤ ꯃꯥꯏ ꯆꯥꯎꯅ ꯄꯥꯛꯄ ꯑꯣꯏꯒꯗꯧꯔꯤꯕꯅꯤ꯫" "ꯐꯔꯦ, ꯐꯔꯦ, ꯅꯪꯁꯨ ꯊꯝꯖꯔꯣ꯫ ꯃꯤꯀꯨꯞ ꯈꯨꯗꯤꯡꯒꯤ ꯏꯆꯥꯒꯤ ꯄꯥꯎ ꯄꯤꯕꯤꯔꯛꯎ꯫ ꯑꯩꯁꯨ ꯗꯣꯛꯇꯔꯗꯨꯗ ꯄꯥꯎ ꯂꯧꯒꯦ꯫ ꯃꯥꯒꯤ ꯅꯝꯕꯔꯗꯨꯁꯨ ꯑꯩꯉꯣꯟꯗ ꯊꯥꯕꯤꯔꯛꯎ꯫" "ꯍꯣꯏ ꯁꯥꯔ, ꯑꯩ ꯋꯥꯆꯞꯇ ꯊꯥꯖꯔꯛꯂꯒꯦ꯫" ꯍꯥꯏꯗꯨꯅ ꯊꯝꯈ꯭ꯔꯦ꯫ ꯊꯝꯈꯤꯕꯒꯤ ꯀꯤꯁꯣꯔ ꯍꯧꯒꯠꯂꯒ ꯐꯃꯨꯡꯗ ꯁꯨꯝꯗ꯭ꯔꯤꯡ ꯆꯪꯈꯤ꯫ ꯃꯥꯒꯤ ꯃꯑꯣꯡꯗꯨꯗ ꯁꯦꯀ꯭ꯔꯦꯇꯔꯤ, ꯃꯃꯥꯟꯅꯕꯗꯨꯒ ꯊꯤꯀꯥ ꯇꯧꯃꯤꯟꯅꯕ ꯃꯔꯨꯞꯇꯨꯁꯨ ꯇꯨꯃꯤꯟꯅ ꯊꯣꯔꯛꯂꯦ꯫ ꯄꯣꯊꯥꯖꯔꯁꯅꯨ ꯈꯜꯂꯒ ꯃꯈꯥꯗ ꯌꯨꯝꯌꯥꯏꯗ ꯐꯝꯂꯤꯉꯩꯗꯨꯒꯤ ꯃꯅꯥꯛꯇ ꯆꯪꯁꯤꯜꯂꯒ ꯁꯦꯀ꯭ꯔꯦꯇꯔꯤ ꯃꯥꯁꯨ ꯐꯝꯊꯔꯛꯏ꯫ "ꯍꯌꯦꯡ ꯑꯣꯏꯅ ꯋꯥꯔꯤ ꯁꯥꯕꯤꯔꯣ꯫ ꯁꯥꯔꯁꯦ ꯉꯁꯤꯒꯤꯗꯤ ꯋꯥꯈꯜ ꯌꯥꯝ ꯅꯨꯡꯉꯥꯏꯍꯧꯗ꯭ꯔꯦ꯫ ꯅꯨꯄꯥ ꯑꯣꯏꯕꯒꯤ ꯀꯞꯇ꯭ꯔꯕꯅꯤ꯫ ꯑꯩ ꯐꯥꯎ ꯁꯥꯔꯒꯤ ꯃꯁꯛꯁꯦ ꯌꯦꯡꯕ ꯉꯝꯗꯦ, ꯄꯤ ꯇꯥꯔꯛꯏ꯫" ꯂꯩꯔꯝꯕ ꯃꯌꯥꯝꯗꯨꯁꯨ ꯅꯨꯡꯉꯥꯏꯅꯗꯦ꯫ ꯋꯥꯔꯤ ꯈꯔ ꯈꯔꯗꯤ ꯈꯪꯕꯅ ꯑꯃꯅ ꯍꯪꯉꯛꯏ, "ꯍꯣꯁꯄꯤꯇꯥꯜꯗꯒꯤ ꯃꯤꯒ ꯋꯥꯔꯤ ꯁꯥꯟꯅꯔꯨꯕ꯭ꯔꯥ?" ꯀꯣꯀꯤꯂꯥꯅ, "ꯑꯩꯈꯣꯏ ꯏꯕꯦꯝꯃꯅ ꯑꯁꯨꯛ ꯀꯨꯏꯕꯁꯦ ꯈꯤꯇꯪꯗ ꯐꯥꯎ ꯋꯥꯈꯜ ꯇꯥꯔꯛꯇꯨꯅ ꯃꯄꯥꯕꯨ ꯅꯤꯡꯁꯤꯡꯗꯕꯁꯦ꯫ ꯃꯁꯤꯗ ꯑꯩꯈꯣꯏꯒꯤ ꯀꯤꯁꯣꯔꯁꯨ ꯉꯥꯏꯍꯥꯛꯇ ꯄꯣꯊꯥꯗ꯭ꯔꯦ꯫ ꯃꯌꯥꯝ ꯂꯥꯡꯉꯤꯌꯦ ꯀꯥꯎꯔꯨꯔꯁꯨ ꯁꯨꯛꯇꯨꯝ ꯇꯨꯝꯗ꯭ꯔꯕꯅꯤ ꯑꯍꯤꯡꯁꯤꯃꯗꯤ꯫ ꯍꯣꯁꯄꯤꯇꯥꯜꯗꯒꯤ ꯐꯣꯟ ꯍꯦꯛ ꯂꯥꯛꯄ ꯅꯨꯃꯤꯠꯁꯤꯃꯗꯤ ꯃꯥ ꯋꯥꯈꯜ ꯌꯥꯝ ꯗꯥꯎꯟ ꯆꯠꯄꯅꯤ꯫ ꯅꯨꯡꯉꯥꯏꯇꯦ, ꯅꯨꯄꯤꯁꯨ ꯉꯟꯇꯥꯅ ꯀꯥꯏꯅꯈ꯭ꯔꯦ꯫ ꯃꯆꯥ ꯐꯪꯉꯤ ꯃꯤꯃꯥꯟꯅꯗ꯭ꯔꯦ꯫ ꯉꯥꯏꯍꯥꯛꯇꯪ ꯋꯥꯈꯜ ꯄꯣꯊꯥꯐꯝ ꯃꯐꯝ ꯍꯥꯏꯕꯗꯨꯃ ꯂꯩꯇ꯭ꯔꯦ꯫ ꯅꯨꯄꯤ ꯑꯃ ꯊꯤꯅꯕ ꯍꯣꯠꯅꯖꯔꯗꯤ ꯐꯒꯗꯕꯅꯤ꯫ ꯑꯗꯨꯅꯤ ꯑꯩꯈꯣꯏꯁꯨ ꯍꯧꯗꯣꯛꯄ ꯍꯦꯛ ꯍꯪꯒꯣꯏꯗꯅ ꯂꯩꯔꯤꯕ꯫ ꯌꯥꯝꯅ ꯐꯕ ꯅꯨꯄꯤ ꯑꯃꯗꯤ ꯂꯩꯔꯦ, ꯃꯁꯛ ꯃꯇꯧꯁꯨ ꯐꯖꯩ꯫ ꯀꯦꯔꯦꯂꯥꯒꯤ ꯍꯣꯇꯦꯜ ꯑꯃꯗ ꯃꯦꯅꯦꯖꯔ ꯑꯣꯏꯕꯅꯤ꯫ ꯃꯁꯛ ꯃꯇꯧꯒꯗꯤ ꯍꯥꯏꯗꯅ ꯀꯥꯟꯅꯗ꯭ꯔꯦꯍꯦ, ꯊꯥꯖꯗ꯭ꯔꯒ ꯑꯩ ꯌꯦꯡꯍꯟꯒꯦꯅꯦ꯫" ꯍꯥꯏꯔꯒ ꯏꯟꯁꯇꯥꯒ꯭ꯔꯥꯝꯗ ꯆꯪꯂꯒ ꯅꯨꯄꯤꯗꯨꯒꯤ ꯃꯤꯡ ꯁꯔꯆ ꯇꯧꯔꯒ ꯊꯤꯔꯝꯃꯤ꯫ ꯑꯗꯨꯒ ꯐꯣꯇꯣꯁꯤꯡꯗꯨꯗ ꯆꯪ ꯆꯪꯗꯅ ꯌꯦꯡꯍꯜꯂꯤ ꯁꯦꯀ꯭ꯔꯦꯇꯔꯤꯗꯨꯗ꯫ ꯍꯥꯏꯒꯨꯝꯗꯅ ꯐꯖꯩ ꯅꯨꯄꯤꯗꯣ꯫ ꯃꯇꯝꯒꯤ ꯌꯛ ꯂꯥꯎꯕ ꯐꯦꯁꯟ ꯆꯪꯕ ꯂꯩꯁꯥꯕꯤꯅꯤ꯫ ꯗ꯭ꯔꯦꯁꯤꯡ ꯁ꯭ꯇꯥꯏꯜ, ꯍꯤꯌꯔ ꯁ꯭ꯇꯥꯏꯜ, ꯐꯤꯕꯝꯗ ꯃꯨꯔꯇꯤꯗ ꯁꯤꯃ ꯋꯥꯠꯂꯦ ꯈꯟꯗꯣꯛꯐꯝ ꯌꯥꯎꯗꯦ꯫ ꯅꯥꯇꯣꯟ, ꯆꯤꯝꯕꯥꯜ ꯃꯦꯗꯤꯀꯦꯜ ꯁꯔꯖꯔꯤ ꯇꯧꯗꯨꯅ ꯁꯦꯝꯃꯤ꯫ ꯀꯝꯄ꯭ꯂꯦꯛꯁꯟꯒꯗꯨ ꯐꯖꯅ ꯍꯥꯏꯗꯅ ꯀꯥꯟꯅꯗ꯭ꯔꯦ꯫ ꯑꯃꯅ ꯍꯥꯏꯔꯛꯏ, "ꯍꯥꯏꯒꯨꯝꯗꯅ ꯐꯖꯩꯅꯦ, ꯁꯤꯕꯨ ꯀꯗꯥꯏꯗꯩꯅꯣꯗ? ꯈꯪꯅ ꯆꯥꯟꯅꯕ ꯂꯩꯔꯝꯒꯅꯤꯗ, ꯑꯉꯥꯡꯁꯨ ꯌꯥꯝꯅ ꯑꯣꯏꯃꯜꯂꯤ꯫ ꯄꯥꯈꯪ ꯑꯐ ꯑꯐꯕ ꯃꯌꯥꯝ ꯂꯩꯔꯝꯒꯅꯤ, ꯅꯨꯄꯤ ꯊꯤꯕ ꯅꯨꯄꯥꯗ ꯌꯥꯔꯛꯄ ꯍꯧꯅꯗꯦꯗ꯫" ꯑꯃꯅ ꯍꯥꯏꯔꯛꯏ, "ꯍꯧꯖꯤꯛ ꯃꯇꯝꯗꯕꯨ ꯅꯨꯄꯤ ꯂꯩꯔꯐꯥꯎ ꯁꯦꯜ ꯄꯥꯏꯔꯗꯤ ꯑꯇꯣꯝꯕꯤ ꯑꯣꯏꯖꯔꯒꯦ ꯂꯩꯕꯅ ꯅꯝꯕ ꯀꯥꯟꯁꯤꯗ꯫ ꯀꯩꯅꯣ ꯑꯩꯈꯣꯏ ꯁꯥꯔꯁꯦ ꯌꯥꯝ ꯂꯤꯗ꯭ꯔꯤꯅ? ꯑꯗꯨꯒ ꯅꯨꯄꯤꯁꯤꯁꯨ ꯆꯍꯤ 33 ꯁꯨꯃꯥꯏ ꯁꯨꯔꯝꯂꯅꯤ꯫ ꯐꯦꯁꯟ ꯍꯩꯕ ꯈꯛ ꯅꯠꯇꯅ ꯃꯤ ꯊꯤꯀꯣꯟ ꯅꯥꯀꯣꯟꯕꯁꯨ ꯑꯣꯟꯊꯣꯛꯅ ꯍꯩꯈ꯭ꯔꯕꯅꯤ꯫ ꯋꯥꯉꯥꯡ ꯁꯉꯥꯡꯒꯁꯤꯅ ꯐꯖꯔꯤꯕ꯫ ꯑꯩ ꯑꯩꯒꯤ ꯃꯤꯅꯤ ꯍꯥꯏꯗꯅ ꯊꯥꯒꯠꯆꯕ ꯒꯥꯏꯗꯨꯗꯤ ꯅꯠꯇꯦꯀꯣ, ꯂꯣꯏꯅꯔꯒ ꯈꯪꯒꯅꯤ꯫" ꯁꯦꯀ꯭ꯔꯦꯇꯔꯤꯅ, "ꯁꯥꯔꯅꯕꯨ ꯌꯥꯔꯛꯑꯣꯏꯗ꯫ ꯏꯆꯥ ꯊꯣꯏꯕꯤ ꯑꯩꯈꯣꯏ ꯏꯕꯦꯝꯃ ꯃꯆꯥꯁꯤꯗꯒꯤ ꯍꯦꯟꯅꯅꯦ ꯑꯇꯣꯞꯄ ꯀꯅꯥ ꯑꯃꯒꯤ ꯋꯥꯈꯜ ꯈꯜꯂꯣ ꯌꯥꯈꯤꯗ꯭ꯔꯕꯅꯤ꯫ ꯃꯥꯂꯦꯝꯁꯤꯗ ꯃꯥꯅ ꯎꯔꯤꯕ ꯅꯨꯄꯤꯁꯤ ꯃꯥꯒꯤ ꯃꯆꯥꯅꯨꯄꯤꯁꯦ ꯈꯛꯇꯅꯤ꯫ ꯑꯗꯨꯝꯕ ꯋꯥꯗꯣ ꯍꯧꯗꯣꯛꯂꯨꯕ ꯌꯥꯔꯣꯏ, ꯋꯥ ꯃꯥꯡꯉ ꯇꯣꯛꯀꯅꯤꯀꯣ꯫ ꯇꯥꯟ ꯆꯥꯗ꯭ꯔꯒꯗꯤ ꯊꯤꯅ ꯉꯥꯡꯉꯛꯄꯁꯨ ꯌꯥꯔꯤꯅꯤ꯫" ꯊꯤꯀꯥꯗꯥꯔ ꯑꯃꯅ, "ꯄꯨꯟꯁꯤ ꯍꯥꯏꯕꯁꯤꯗꯤ ꯅꯥꯏꯇꯣꯝ ꯍꯤꯡꯕ ꯌꯥꯝ ꯋꯥꯕꯅꯤ꯫ ꯀꯣꯀꯤꯂꯥꯅ ꯇꯜꯂꯁꯨ ꯑꯩꯈꯣꯏ ꯂꯩꯔꯤ꯫ ꯑꯩꯈꯣꯏꯅ ꯊꯣꯛꯄ ꯉꯥꯡꯅꯒꯦꯅꯦ꯫ ꯃꯇꯥꯡ ꯆꯥꯕꯗ ꯅꯣꯡꯃ ꯄꯨꯟꯕꯗ꯫ ꯃꯇꯥꯡ ꯆꯥꯗ꯭ꯔꯒꯗꯤ ꯐꯖꯕ ꯋꯥꯁꯨ ꯊꯤꯕꯅꯤ꯫ ꯃꯇꯥꯡꯕꯨ ꯆꯥꯔꯗꯤ ꯑꯊꯤꯕ ꯋꯥꯁꯨ ꯐꯖꯕꯅꯤ꯫ ꯐꯔꯦ ꯐꯔꯦ, ꯍꯟꯅꯕ ꯇꯧꯔꯁꯦ ꯑꯩꯈꯣꯏꯁꯨ꯫ ꯌꯨꯝꯗ ꯅꯨꯄꯤ ꯑꯉꯥꯡꯅ ꯃꯇꯝ ꯆꯥꯗꯅ ꯍꯜꯂꯛꯏꯅꯅꯦ ꯁꯥꯎꯕꯗ ꯂꯣꯏꯔꯕꯅꯤ꯫ ꯍꯣꯏ ꯍꯣꯏ, ꯑꯉꯥꯡꯁꯤꯡꯅ ꯍꯜꯂꯛꯄ ꯉꯥꯏꯔꯝꯃꯅꯤ꯫ ꯑꯍꯤꯡ ꯑꯊꯦꯡꯕꯗ ꯍꯟꯖꯤꯟꯃꯟꯗꯅ ꯅꯨꯄꯤꯅ ꯐꯥꯎ ꯑꯌꯨꯛ ꯅꯨꯡꯊꯤꯜꯗ ꯁꯛ ꯎꯕꯗ ꯈꯪꯗ꯭ꯔꯕꯅꯤ꯫ ꯅꯣꯛꯏ꯫ ꯈꯔ ꯂꯩꯔꯗꯤꯅꯦ ꯃꯤꯡꯐꯥꯎ ꯀꯥꯎꯈꯤꯕ꯭ꯔꯥ ꯈꯪꯗꯦ꯫ ꯍꯜꯂꯁꯦ, ꯍꯜꯂꯁꯦ꯫" ꯃꯌꯥꯝꯗꯣ ꯍꯧꯒꯠꯂꯛꯂꯦ꯫ "ꯍꯣꯏ ꯍꯣꯏ, ꯑꯗꯨꯅ ꯐꯔꯅꯤ, ꯁꯥꯔꯁꯨ ꯄꯣꯊꯥꯖꯔꯁꯅꯨ꯫" ꯍꯥꯏꯔꯒ ꯂꯥꯛꯃꯤꯟꯅꯕꯁꯤꯡꯗꯨꯁꯨ ꯍꯟꯅꯈ꯭ꯔꯦ꯫ ꯀꯤꯁꯣꯔꯒ ꯑꯝꯇ ꯎꯅꯔꯝꯗ꯭ꯔꯦ꯫ ꯅꯣꯡꯃ ꯎꯅꯔꯁꯤ ꯍꯥꯏꯅ ꯀꯤꯁꯣꯔ ꯎꯅꯕ ꯂꯥꯛꯄꯁꯤꯡꯗꯣ ꯊꯥꯗꯣꯛꯈ꯭ꯔꯦ꯫ ꯅꯨꯃꯤꯗꯥꯡ ꯋꯥꯏꯔꯝ ꯅꯤꯉꯣꯜꯁꯨ ꯃꯅꯥꯎꯄꯥꯒ ꯍꯟꯃꯤꯟꯅꯅꯕ ꯍꯥꯏꯗꯅ ꯍꯣꯁꯄꯤꯇꯥꯜꯗ ꯑꯣꯏꯅ ꯍꯥꯏꯖꯤꯜꯂꯛꯂꯝꯃꯤ꯫ ꯃꯅꯥꯎꯄꯥ ꯄꯨꯔꯒ ꯄꯨꯂꯞꯅ ꯍꯟꯈꯤꯅꯕ ꯍꯥꯏꯗꯅ ꯆꯪꯉꯛꯄꯅꯤ꯫ ꯃꯈꯣꯡ ꯅꯨꯡꯉꯥꯏꯇꯕꯒꯤ ꯁ꯭ꯀꯨꯇꯤꯁꯦ ꯃꯥꯅ ꯑꯣꯏꯅ ꯄꯨꯕꯅꯤ꯫ ꯁ꯭ꯀꯨꯇꯤꯗꯨ ꯍꯣꯁꯄꯤꯇꯥꯜ ꯃꯅꯨꯡ ꯊꯧꯖꯤꯜꯂꯛꯂꯒ ꯈꯥꯝꯃꯝꯗꯨꯅ ꯆꯪꯉꯛꯏ ꯀꯥꯎꯟꯇꯔ ꯔꯣꯝꯗ꯫ ꯃꯌꯥꯝꯗꯨ ꯊꯕꯛ ꯀꯣꯝꯅꯕꯒꯤ ꯅꯣꯛ ꯅꯣꯛꯇꯅ ꯋꯥꯔꯤ ꯋꯥꯇꯥꯏ ꯇꯧꯔꯒ ꯂꯩꯔꯝꯃꯤ꯫ ꯃꯆꯦ ꯆꯪꯁꯤꯜꯂꯛꯄꯗ, "ꯑꯦ, ꯆꯦ, ꯂꯥꯛꯑꯕꯣ?" "ꯂꯥꯛꯏꯁꯤꯃꯛꯇꯗ ꯂꯥꯛꯑꯕ ꯑꯩ꯫ ꯅꯃꯤꯠꯇꯨꯁꯨ ꯇꯥꯡꯉꯕ ꯀꯩꯅꯣꯝ ꯇꯧꯔꯤꯅꯦ ꯃꯁꯤ ꯑꯉꯥꯡꯁꯤꯗꯤ꯫" ꯕꯣꯔꯤꯁꯅ, "ꯍꯜꯂꯁꯦ꯫ ꯑꯗꯣ ꯅꯈꯣꯡꯗꯣ ꯀꯩꯝ ꯇꯧꯗ꯭ꯔꯕꯣ? ꯆꯦ ꯌꯦꯡꯕ ꯗꯣꯛꯇꯔꯗꯣ ꯅꯥꯏꯠ ꯍꯟꯖꯤꯟꯅ ꯇꯥꯅꯤ꯫ ꯑꯗꯨꯒꯤ ꯂꯥꯛꯀꯅꯤ, ꯉꯥꯏꯈꯤꯁꯤꯔꯥ? ꯐꯖꯅ ꯌꯦꯡꯍꯟꯁꯦ꯫ ꯆꯦꯁꯨ ꯅꯨꯄꯥ ꯀꯣꯏꯗꯦ, ꯑꯩꯅ ꯁꯨꯝ ꯆꯥꯟꯁ ꯑꯃ ꯌꯦꯡꯍꯟꯅꯤꯡꯕ꯫" ꯍꯥꯏꯔ ꯃꯌꯥ ꯈꯤꯒꯠꯂꯤ꯫ "ꯅꯌꯥ ꯍꯤꯒꯠꯀꯅꯨ, ꯐꯥꯒꯤꯗꯨ ꯏ ꯀꯥꯏ꯫ ꯑꯩꯒꯤ ꯊꯕꯛ ꯈꯨꯠꯆꯤꯟꯁꯦ ꯅꯪ ꯈꯪꯉꯤ ꯅꯠꯇ꯭ꯔꯣ? ꯍꯟꯅꯕ ꯇꯧꯁꯤ ꯂꯥꯎ, ꯑꯩ ꯊꯕꯛ ꯌꯥꯝꯃꯤ꯫" ꯕꯣꯔꯤꯁꯁꯨ ꯂꯩꯔꯤꯁꯤꯡꯗꯨꯗ ꯑꯣꯟꯁꯤꯜꯂꯒ, "ꯍꯜꯂꯒꯦ ꯃꯌꯥꯝ, ꯏꯆꯦ ꯐ꯭ꯌꯨꯆꯔ ꯑꯣꯊꯔ ꯑꯃ ꯍꯦꯛ ꯂꯩꯃꯤꯟꯅꯔꯨꯗꯅ ꯉꯥꯛꯇꯪ ꯐꯥꯎ ꯂꯥꯡꯕꯩ ꯃꯇꯝꯒ ꯐꯪꯕꯖꯥꯠ ꯅꯠꯇꯦ꯫ ꯃꯥꯏ ꯃꯃꯥꯡꯗ ꯋꯥ ꯉꯥꯡꯕꯗꯅꯦ ꯃꯌꯥꯝꯁꯦ ꯕ꯭ꯔꯦꯛ ꯂꯩꯌꯨꯀꯣ꯫ ꯁꯥꯎꯅꯤꯡꯉꯦ ꯍꯥꯏꯗꯅ ꯃꯥꯏ ꯋꯥꯔꯤꯗ ꯀꯦꯔꯦꯛꯇꯔ ꯑꯃꯃꯝ ꯍꯥꯞꯄꯒ ꯊꯤꯅ ꯆꯩꯕꯤꯔꯛꯁꯅꯤ꯫" ꯑꯃꯅ ꯈꯤꯇꯪꯁꯨ ꯀꯔꯦꯝꯅꯕꯣꯏ ꯀꯂꯛ ꯋꯥꯍꯩꯅ ꯃꯤꯒꯤ ꯏꯕꯒꯤ ꯏꯊꯤꯜꯗꯣ ꯃꯥꯡꯍꯟꯅꯤꯡꯕꯒꯤ ꯃꯑꯣꯡꯗ ꯍꯥꯏꯔꯛꯏ꯫ ꯅꯤꯉꯣꯜꯅꯒ ꯌꯥꯝꯅ ꯐꯥꯎꯖꯕ ꯍꯩꯖꯕ ꯃꯌꯥꯝꯅ ꯈꯪꯅꯕ ꯃꯤꯁꯛ ꯑꯃꯒꯁꯨ ꯑꯣꯏꯗ꯭ꯔꯤꯕꯒꯤ ꯎꯁꯤꯠꯇꯕꯁꯨ ꯉꯝꯈꯤꯕꯅꯤ꯫ "ꯈꯪꯉꯦ, ꯅꯣꯏ ꯆꯦꯅ ꯏꯕ ꯁ꯭ꯇꯣꯔꯤ ꯑꯃ ꯇꯥꯔꯦ ꯑꯩ꯫ ꯑꯩꯈꯣꯏ ꯐꯦꯃꯤꯂꯤ ꯄꯨꯂꯞ ꯂꯩꯔꯤꯉꯩꯗ ꯇꯥꯕ ꯔꯣꯃꯥꯟꯁꯇꯣ ꯑꯁ ꯅꯩꯌꯦ꯫ ꯐꯕꯨꯗꯤ ꯐꯖꯩ ꯍꯥꯏꯕꯣ, ꯐꯦꯃꯤꯂꯤ ꯄꯨꯂꯞ ꯇꯥꯕ ꯌꯥꯗꯦ꯫ ꯁꯨꯝ ꯑꯗꯨꯏ ꯃꯑꯣꯡꯗ ꯏꯔꯛꯑꯣ꯫" ꯅꯤꯉꯣꯜꯗꯣ ꯃꯃꯥꯏ ꯉꯥꯡꯁꯤꯜꯂꯤ, ꯁꯦꯡꯗꯣꯛꯅꯕ ꯃꯑꯣꯡꯗ꯫ "ꯋꯥꯔꯤ ꯏꯕ ꯍꯥꯏꯁꯦ ꯃꯇꯥꯡ ꯃꯇꯥꯡꯒꯤ ꯑꯣꯏꯅ ꯔꯣꯃꯥꯟꯁ ꯍꯥꯞꯇꯕ ꯌꯥꯗꯦ꯫" ꯃꯤꯅ ꯉꯥꯡꯉꯤꯗꯣ ꯊꯑꯣꯏꯅ ꯇꯥꯗꯕ ꯁꯥꯔꯒ, "ꯑꯗꯨ ꯑꯩꯁꯨ ꯃꯤ ꯃꯌꯥꯝꯒꯤ ꯋꯥꯔꯤ ꯇꯥꯏ, ꯑꯗꯨꯃꯥꯏꯅꯗꯤ ꯇꯧꯗꯦ꯫" ꯕꯣꯔꯤꯁꯅ, "ꯌꯥꯔꯦ, ꯅꯤꯀꯤ, ꯅꯪꯕꯨꯁꯨ ꯔꯣꯃꯥꯟꯁ ꯑꯝꯇꯪ ꯌꯥꯎꯔꯛꯑꯗꯤ ꯌꯥꯎꯔꯛꯑꯗꯤꯅ ꯈꯟ ꯂꯩꯕ ꯅꯪꯅ ꯀꯩ ꯈꯪꯗꯅ ꯉꯥꯡꯉꯤꯅꯣ? ꯀꯄꯜ ꯂꯚ ꯁ꯭ꯇꯣꯔꯤꯗ ꯃꯇꯩ ꯃꯅꯥꯎ ꯑꯣꯏꯅꯕꯩ, ꯈꯝꯕꯟꯅꯕꯩ, ꯀꯂꯛꯅꯕꯩ ꯁꯤꯟ ꯍꯥꯞꯇ꯭ꯔꯗꯤ ꯋꯥꯔꯤ ꯐꯖꯔꯁꯨ ꯃꯤꯠ ꯊꯟꯗꯕꯅꯤ꯫ ꯇꯥꯏꯇꯥꯅꯤꯛꯅ ꯐꯥꯎꯔꯤꯗꯣ ꯖꯦꯛꯀ ꯔꯣꯁꯀꯒꯤ ꯔꯣꯜꯗꯨꯅ ꯐꯅꯌꯥꯝ ꯆꯤꯡꯈꯠꯄꯅꯤ꯫ ꯅꯣꯏꯁꯨ ꯀꯞꯈꯥꯏꯅꯕ ꯐꯤꯜꯝ ꯃꯃꯤꯡ ꯑꯝꯇ ꯑꯐꯥꯎꯕ ꯑꯝꯇ ꯍꯥꯏꯔꯛꯑꯣꯗꯤ ꯈꯪꯉꯣꯏꯅꯦ꯫ ꯀꯣꯔꯤꯌꯟ ꯗ꯭ꯔꯃꯥ ꯃꯃꯤꯡ ꯍꯪꯉꯨꯔꯗꯤ Full House, True Beauty, Autumn in My Heart, Legend of Red Sea, Blue Sea, Green Sea, ꯁꯤꯃꯥꯏ ꯇꯧꯔꯛꯀꯅꯤꯅꯦ꯫" ꯅꯤꯀꯤꯅ, "ꯑꯁ, ꯁꯨꯝ ꯍꯥꯏꯕꯅꯦꯍꯦ꯫ ꯃꯅꯤꯄꯨꯔꯗꯗꯤ ꯏꯔꯥꯡꯁꯦ ꯕ꯭ꯔꯦꯛ ꯈꯔ ꯈꯔ ꯐꯥꯅꯕ ꯐꯩ꯫" ꯕꯣꯔꯤꯁꯅ, "ꯇꯥꯅꯤꯡꯗꯦ, ꯂꯚ ꯁ꯭ꯇꯣꯔꯤ ꯅꯣꯚꯦꯜ ꯍꯥꯏꯁꯤꯗꯤ ꯔꯣꯃꯥꯟꯁꯁꯦ ꯁꯥꯍꯤꯇ꯭ꯌꯅ ꯅꯩꯔꯒ ꯊꯣꯝꯃ ꯊꯣꯝꯃ ꯆꯠꯀꯗꯕ꯫ ꯀꯛꯏ ꯆꯨꯕꯤ, ꯅꯪꯅ ꯀꯩ ꯈꯪꯗꯅ? ꯆꯦ, ꯆꯠꯂꯁꯤ ꯂꯥꯎ꯫" ꯍꯥꯏꯔꯝꯃꯒ ꯃꯆꯤꯟ ꯃꯅꯥꯎꯗꯣ ꯊꯣꯛꯂꯛꯃꯤꯟꯅꯩ꯫ ꯅꯨꯄꯤꯗꯨꯁꯨ ꯕꯣꯔꯤꯁꯀꯤ ꯈꯗꯥꯡꯗ ꯃꯌꯥ ꯈꯤꯇꯪ ꯀꯨꯝꯍꯧꯔꯦ꯫ ꯃꯦꯟ ꯗꯣꯔꯗ ꯑꯦꯔꯣꯟꯒ ꯊꯦꯡꯅꯩ꯫ ꯑꯃꯗꯨꯗꯤ ꯅꯣꯛꯁꯤꯜꯂꯛꯏ꯫ ꯑꯗꯨꯕꯨ ꯅꯤꯉꯣꯜꯗꯤ ꯅꯣꯛꯄ ꯀꯥꯎꯏ꯫ ꯕ꯭ꯔꯦꯟ ꯁꯦꯟꯁꯤꯇꯤꯞ ꯑꯣꯏꯔꯤꯉꯩ ꯇꯥꯟꯖꯥ ꯑꯣꯏꯕꯅ ꯑꯃꯅ ꯋꯥ ꯉꯥꯡꯉꯛꯑꯁꯨ, ꯑꯃꯅ ꯈꯤꯇꯪ ꯇꯣꯉꯥꯟꯅ ꯌꯦꯡꯉꯛꯑꯁꯨ ꯈꯟꯖꯤꯟꯕ ꯑꯣꯏꯔꯝꯃꯤ꯫ ꯑꯗꯨꯅ ꯅꯤꯛꯀꯤꯒꯤ ꯋꯥꯍꯩꯗꯨꯅ ꯃꯥ ꯉꯁꯤ ꯅꯣꯡꯃꯒꯤ ꯃꯨꯠꯇꯣ ꯊꯨꯒꯥꯏꯕꯤꯈ꯭ꯔꯦ꯫ ꯕꯣꯔꯤꯁꯅ ꯑꯦꯔꯣꯟꯒ ꯀꯧꯅꯔꯝꯕꯗꯣ ꯃꯥ ꯊꯑꯣꯏꯅ ꯇꯥꯁꯤꯟꯅꯔꯨꯗ꯭ꯔꯦ꯫ ꯄ꯭ꯂꯦꯖꯔꯗꯨꯗ ꯃꯥꯅ ꯊꯧꯔꯒ ꯃꯅꯥꯎꯄꯥꯅ ꯊꯣꯡꯉꯛꯂꯒ ꯃꯌꯨꯝꯂꯣꯝꯗ ꯍꯜꯂꯛꯏ꯫ ꯃꯃꯥꯗꯨꯁꯨ ꯐꯠꯇꯦ ꯍꯥꯏꯕꯗꯤ ꯅꯠꯇꯦ, ꯑꯗꯨꯕꯨ ꯌꯨꯝꯒꯤ ꯊꯕꯛ ꯏꯪꯈꯥꯡꯁꯤꯡꯁꯦ ꯀꯌꯥ ꯇꯟꯕꯅ ꯌꯥꯎꯔꯝꯗꯦ꯫ ꯅꯤꯉꯣꯜꯅ ꯊꯕꯛ ꯂꯣꯏꯅ ꯂꯣꯏꯁꯤꯟꯖꯩ꯫ ꯉꯁꯤꯗꯤ ꯃꯈꯣꯡ ꯈꯔ ꯁꯣꯛꯈꯤꯕꯗꯨꯅ ꯃꯃꯥꯅ ꯋꯥꯏꯔꯝ ꯐꯥꯎꯗꯤ ꯁꯤꯠꯄꯤꯔꯝꯃꯤ꯫ ꯃꯥꯅ ꯙꯨꯛ ꯊꯥꯜꯂꯒ ꯆꯥꯛ ꯊꯣꯡꯈ꯭ꯔꯦ꯫ ꯂꯣꯏꯔꯒ ꯆꯥꯕꯗꯣ ꯃꯥꯒꯤ ꯆꯥꯐꯝ ꯊꯣꯛꯄ ꯀꯤꯠ ꯀꯤꯠ ꯅꯝꯃꯒ ꯆꯥꯔꯒ ꯍꯧꯒꯠꯇꯨꯅ ꯃꯥꯒꯤ ꯄ꯭ꯔꯣꯖꯦꯛꯇꯣ ꯄꯥꯏꯕ ꯍꯧꯔꯝꯃꯤ꯫ ꯑꯗꯨꯕꯨ ꯉꯁꯥꯏ ꯍꯣꯁꯄꯤꯇꯥꯜ ꯃꯅꯨꯡꯗ ꯅꯨꯄꯤ ꯑꯃꯅ ꯀꯔꯦꯝꯅꯔꯛꯄꯗꯨꯅ ꯃꯥ ꯃꯥꯏ ꯄꯥꯛꯄ ꯃꯤꯁꯛ ꯑꯃ ꯑꯣꯏꯅꯤꯡꯕꯁꯨ ꯐꯥꯎꯈꯤ꯫ ꯑꯗꯨꯒ ꯑꯃꯨꯛꯁꯨ ꯁꯨꯝꯕ ꯃꯆꯥ ꯃꯆꯥ ꯃꯌꯥꯝ ꯑꯃ ꯊꯦꯡꯅꯕꯅ ꯏꯀꯥꯏꯃꯟꯕꯩ ꯗꯤꯄ꯭ꯔꯦꯁꯟ ꯆꯠꯂꯤ꯫ ꯊꯥꯒꯩ ꯁꯦꯡꯅ ꯃꯥꯅ ꯌꯥꯝ ꯐꯥꯎꯈꯤꯕ ꯃꯤꯁꯛ ꯑꯃ ꯑꯣꯏꯕꯅ ꯃꯥꯒꯤꯁꯨ ꯗꯥꯏ ꯍꯥꯔꯠ ꯐꯦꯟ ꯂꯩꯇꯕꯒꯤ ꯃꯥꯒꯤ ꯃꯤꯆꯝꯗ ꯀꯅꯥꯅꯁꯨ ꯂꯩꯇꯦ꯫ ꯏꯅꯧ ꯅꯧꯅ ꯏꯕꯒꯤ ꯂꯝꯗ ꯈꯣꯡꯗꯥꯔꯛꯄꯤꯁꯦ ꯄꯨꯛꯅꯤꯡ ꯊꯧꯒꯠꯄ ꯍꯩꯇꯕ ꯀꯌꯥꯒꯤ ꯀꯔꯦꯝꯅꯕ ꯃꯤꯆꯩꯅ ꯗꯤꯄ꯭ꯔꯦꯁꯟ ꯂꯩꯍꯜꯂꯝꯃꯤ꯫ ꯃꯥꯒꯤ ꯊꯕꯛꯇꯣ ꯇꯧꯗꯕꯤ ꯁꯨꯝ ꯃꯪꯉ ꯂꯩꯔꯝꯕꯗ ꯕꯣꯔꯤꯁ ꯆꯪꯉꯛꯄꯅꯤ꯫ ꯎꯔꯗꯨꯅ, "ꯆꯦ, ꯀꯩꯅꯣ ꯊꯕꯛ ꯇꯧꯔꯝꯒꯅꯤꯅ ꯀꯣꯟꯐꯥꯎ ꯐꯦꯡꯕꯤꯔꯒ ꯁ꯭ꯋꯥꯏꯗ ꯃꯪꯉ ꯃꯪꯉ ꯂꯩꯔꯝꯃꯤꯁꯤꯅ?" "ꯅꯪꯅ ꯂꯣꯏꯅ ꯇꯧꯔꯝꯃꯕꯣ?" "ꯍꯣꯏ, ꯋꯥꯏ ꯁꯪꯅ ꯏꯖꯔꯣ ꯅꯪꯒꯤꯗꯣ꯫" "ꯇꯜꯂꯦꯗ, ꯇꯣꯛꯑꯒꯦ ꯉꯁꯤꯗꯤ, ꯋꯥꯔꯦ꯫ ꯍꯌꯦꯡ ꯃꯈꯥ ꯆꯠꯊꯔꯒꯦ꯫" ꯍꯥꯏꯗꯨꯅ ꯐꯣꯟ ꯕꯦꯛ ꯆꯠꯂꯒ ꯀꯥꯡꯈꯜ ꯊꯥꯗꯔꯛꯄꯗ ꯌꯨꯝꯌꯥꯏ ꯀꯥꯔꯣꯝꯗꯒꯤ ꯃꯃꯥꯅ ꯍꯥꯏꯔꯛꯏ, "ꯅꯅꯥꯎꯄꯥꯅ ꯀꯣꯟ ꯐꯦꯡꯕ ꯂꯣꯏꯈ꯭ꯔꯕꯅꯤꯅ ꯇꯨꯝꯃꯣ, ꯇꯨꯝꯃꯣ꯫ ꯅꯍꯥꯟꯈꯩꯅ ꯊꯕꯛ ꯆꯤꯟꯕ ꯁꯥꯗꯅ ꯂꯩ꯫ ꯊꯕꯛ ꯂꯩꯇ꯭ꯔꯀꯥꯟꯁꯤꯗꯗꯤ ꯄꯣꯊꯥꯅꯤꯡꯉꯝꯒꯅꯤ꯫" ꯉꯁꯥꯏꯗꯒꯤ ꯅꯨꯡꯉꯥꯏꯇ꯭ꯔꯤꯉꯩ ꯃꯃꯥꯒꯤ ꯀꯩꯁꯨ ꯈꯟꯗꯅ ꯍꯥꯏꯔꯛꯄ ꯋꯥꯍꯩꯗ ꯑꯃꯨꯛꯁꯨ ꯅꯨꯡꯉꯥꯏꯖꯗ꯭ꯔꯦ꯫ ꯃꯃꯥꯁꯨ ꯃꯈꯥ ꯇꯥꯔꯛꯏ, "ꯇꯨꯝꯕ ꯁꯤꯠꯅꯕ ꯊꯕꯛꯅꯦ꯫ ꯅꯪꯅ ꯆꯠꯂꯤꯕ ꯊꯕꯛꯇꯣ ꯑꯗꯨꯝ ꯐꯖꯅ ꯍꯣꯠꯅꯧ꯫ ꯑꯗꯨꯒ ꯆꯥꯛ ꯏꯁꯤꯡ ꯊꯣꯡꯉꯒ ꯅꯨꯡꯉꯥꯏꯅ ꯄꯣꯊꯥꯎ꯫ ꯑꯣꯏꯁꯨ ꯑꯣꯏꯔꯣꯏꯗꯕ ꯊꯕꯛꯇ ꯃꯇꯝ ꯂꯦꯟꯕ, ꯃꯇꯝ ꯃꯥꯡꯍꯟꯕ ꯌꯥꯝ ꯍꯩ ꯅꯪ ꯑꯃ꯫ ꯁꯦꯜ ꯇꯥꯜꯂꯣ, ꯃꯇꯝ ꯃꯥꯡꯍꯟꯒꯅꯨ꯫ ꯅꯪꯅ ꯇꯥꯟꯁꯤꯟꯖꯕ ꯍꯌꯦꯡ ꯅꯪꯅ ꯅꯌꯨꯝ ꯅꯀꯩ ꯄꯥꯟꯕꯗ ꯇꯦꯛꯈꯩ ꯄꯨꯗꯣꯔꯤꯕꯅꯤ꯫" ꯕꯣꯔꯤꯁꯅ ꯈꯨꯝꯕꯤꯔꯛꯏ, "ꯏꯃꯥ, ꯌꯥꯔꯦ, ꯇꯨꯝꯃꯨꯔꯣ꯫ ꯃꯤꯒꯤ ꯑꯄꯥꯝꯕꯗ ꯈꯨꯠ ꯊꯤꯡꯖꯤꯜꯂꯨꯅꯨ꯫ ꯃꯤ ꯃꯤꯒꯤ ꯑꯄꯥꯝꯕꯅꯤ꯫" ꯂꯤꯟꯊꯣꯏꯅ, "ꯃꯥꯒꯤ ꯐꯅꯕ ꯍꯥꯏꯕꯤꯕꯅꯦ ꯑꯩꯁꯨ꯫ ꯋꯥꯒꯁꯦ ꯉꯥꯡꯖꯔꯔꯣꯏ, ꯑꯣꯖꯥ ꯉꯥꯛꯇꯅꯤꯅ꯫" ꯍꯥꯏꯔꯒ ꯂꯤꯟꯊꯣꯏꯁꯨ ꯇꯨꯝꯕ ꯆꯪꯈ꯭ꯔꯦ꯫ ꯕꯣꯔꯤꯁꯁꯨ ꯇꯨꯝꯃꯨꯅꯕ ꯃꯥꯒꯤ ꯀꯥꯔꯣꯝꯗ ꯆꯪꯈ꯭ꯔꯦ꯫ ꯅꯤꯉꯣꯜꯅ ꯃꯪ ꯃꯈꯥ ꯇꯥꯅ ꯃꯪꯍꯧꯏ꯫ ꯑꯦꯔꯣꯟꯒ ꯐꯤꯔꯦꯞꯄꯒꯗꯣ ꯅꯥꯏꯠ ꯇꯥꯏ꯫ ꯏꯟ ꯆꯥꯔꯖ ꯑꯣꯏꯅ ꯂꯩꯕꯅ ꯐꯤꯔꯦꯞꯄꯗꯣ ꯗ꯭ꯌꯨꯇꯤ ꯈꯔ ꯇꯣꯏꯔꯦ꯫ ꯑꯅꯥꯕ ꯑꯃꯒꯤ ꯄ꯭ꯔꯣꯕ꯭ꯂꯦꯝ ꯈꯤꯇꯪ ꯂꯨꯔꯛꯄꯗ ꯏꯆꯦꯟꯗ ꯆꯦꯟꯅꯔꯒ ꯂꯩꯔꯕꯅꯤ꯫ ꯗꯥꯏꯅꯤꯡ ꯍꯣꯜꯗꯨꯗ ꯑꯅꯤꯃꯛ ꯆꯥꯛ ꯆꯥꯃꯤꯟꯅꯩ, ꯋꯥꯔꯤꯁꯨ ꯇꯧꯔꯤ꯫ ꯑꯦꯔꯣꯟꯅ, "ꯈꯪꯗꯦ, ꯅꯪꯒꯤ ꯋꯥꯇꯥꯁꯤ ꯇꯟꯕ ꯑꯃ ꯌꯥꯎꯔꯦ꯫ ꯑꯗꯣ ꯅꯆꯤꯟꯗꯤ ꯀꯥꯡꯊꯣꯔꯛꯀꯅꯨꯀꯣ꯫ ꯀꯨꯞꯅ ꯊꯤꯈꯤꯁꯦ꯫ ꯀꯩꯒꯨꯝꯕ ꯑꯩꯈꯣꯏꯅ ꯅꯤꯡꯊꯤꯖꯅ ꯐꯖꯅ ꯊꯤꯖꯤꯜꯍꯧꯗ꯭ꯔꯗꯤ ꯍꯣꯁꯄꯤꯇꯥꯜꯁꯦ ꯃꯨꯠꯈꯤꯕꯁꯨ ꯌꯥꯔꯤꯕꯅꯤ꯫" ꯐꯤꯔꯦꯞꯄꯅ, "ꯑꯩꯅ ꯃꯦꯀꯥꯅꯤꯛ ꯀꯧꯔꯒ ꯌꯦꯡꯍꯟꯕꯗ ꯋꯥꯌꯔꯁꯦ ꯑꯊꯧꯕ ꯈꯨꯠꯂꯥꯏ ꯑꯃꯅ ꯀꯛꯊꯠꯈꯤꯕꯒꯤ ꯃꯐꯝ ꯂꯩꯔꯝꯃꯤ꯫ ꯎꯆꯤꯅ ꯆꯤꯛꯊꯠꯈꯤꯕ ꯑꯣꯏꯔꯝꯕꯁꯨ ꯌꯥꯏ ꯍꯥꯏꯔꯛꯏ꯫ ꯆꯤꯡꯕꯨ ꯆꯤꯡꯅꯧ ꯍꯥꯏꯔꯗꯤ ꯑꯁꯨꯛ ꯀꯨꯏꯕꯁꯦ ꯌꯥꯏ ꯌꯥꯗꯦ ꯍꯥꯏꯕꯒꯤ ꯏꯟꯐꯣꯔꯃꯦꯁꯟ ꯑꯃꯠꯇ ꯐꯪꯗ꯭ꯔꯤꯁꯦ, ꯄꯤꯗ꯭ꯔꯤꯁꯦ ꯀꯩꯒꯤꯅꯣ ꯁꯤꯅꯤꯗ꯫ HR ꯀꯥꯡꯕꯨꯗꯨꯁꯨ ꯈꯔ ꯆꯤꯡꯅꯅꯤꯡꯉꯥꯏ ꯑꯣꯏꯕ ꯃꯑꯣꯡ ꯇꯧꯗ꯭ꯔꯣ? ꯑꯩꯅ ꯍꯪꯕꯗ ꯔꯨꯝꯁꯦ ꯌꯥꯝꯕꯅꯤꯅ ꯃꯣꯏꯁꯨ ꯚꯥꯞ ꯑꯣꯏꯍꯧꯗ꯭ꯔꯦꯗꯤ ꯍꯥꯏ꯫ ꯀꯨꯞꯅ ꯃꯔꯨ ꯑꯣꯏꯅ ꯋꯥꯔꯤ ꯁꯥꯔꯨꯕꯗ ꯃꯣꯏꯅ ꯐꯠꯂꯝꯗ꯭ꯔꯗꯤ ꯍꯦꯟꯅ ꯆꯦꯛꯁꯤꯟꯈꯤꯅꯤ ꯍꯥꯏꯕꯒꯤ ꯆꯩꯔꯨꯗ꯭ꯔꯦ꯫ ꯑꯗꯣ ꯄꯦꯁꯦꯟꯁꯤꯡꯁꯤꯅ ꯑꯆꯧ ꯑꯁꯥꯡꯒꯤ ꯐꯦꯃꯤꯂꯤꯅ ꯑꯌꯥꯝꯕ ꯑꯣꯏꯕꯅꯤꯅ ꯃꯣꯏꯅ ꯊꯣꯛ ꯍꯥꯠꯇꯣꯛꯅꯤꯡꯉꯁꯨ ꯃꯤ ꯊꯥꯗꯣꯛꯑꯒ ꯍꯥꯠꯇꯣꯛꯑꯅꯤ, ꯑꯗꯨꯒ ꯕ꯭ꯂꯦꯝꯅ ꯍꯣꯁꯄꯤꯇꯥꯜꯁꯤꯗ ꯇꯧꯕꯤꯔꯝꯒꯗ꯭ꯔꯥ ꯈꯜꯂꯤꯕꯅꯤ꯫" ꯃꯤ ꯆꯪꯂꯛꯄꯗꯨꯗ ꯋꯥꯔꯤꯗꯣ ꯌꯥꯝ ꯍꯩꯅ ꯍꯣꯡꯗꯣꯛꯏ꯫ ꯈꯣꯟꯖꯦꯜꯗꯤ ꯍꯣꯡꯗ ꯋꯥꯔꯤ ꯃꯈꯥꯗꯣ ꯑꯇꯣꯞꯄꯗ ꯑꯣꯏꯅ ꯆꯠꯊꯩ꯫ ꯑꯦꯔꯣꯟꯅ, "ꯁꯤꯗꯕꯨ ꯀꯥꯏꯗ ꯑꯩꯉꯣꯟꯗ ꯕ꯭ꯂꯦꯝ ꯇꯧꯔꯝꯃꯦꯅ ꯅꯨꯄꯤ ꯑꯝꯇ ꯍꯟꯅ ꯌꯦꯡꯂꯨꯔꯅꯨ ꯍꯥꯏꯔꯗꯤ ꯕꯦꯔꯥ ꯌꯥꯝ ꯀꯥꯗ꯭ꯔꯣ? ꯀꯥꯏꯅꯕꯁꯨ ꯃꯥꯟꯕ, ꯕꯥꯏꯁꯨ ꯄꯤꯔꯝꯕ꯫ ꯑꯩꯅ ꯄꯤꯔꯨꯕ ꯅꯠꯇꯦ꯫" ꯁꯨꯔꯨꯅ, "ꯀꯩꯅꯣ, ꯁꯥꯔ ꯑꯅꯤꯁꯦ ꯋꯥꯔꯤ ꯌꯥꯝ ꯊꯤ ꯅꯨꯡꯉꯥꯏꯗ꯫ ꯄꯥꯈꯪꯅꯤꯅ ꯂꯩꯁꯥꯕꯤꯒꯤ ꯋꯥꯔꯤ ꯇꯧꯕ ꯃꯥꯜꯂꯤꯗ꯫" ꯑꯦꯔꯣꯟꯅ, "ꯅꯨꯡꯉꯥꯏꯕ ꯋꯥꯔꯤꯒ ꯅꯠꯇꯦꯗ꯫" "ꯑꯗꯨꯕꯨ ꯀꯩ ꯋꯥꯔꯤꯅꯣ? ꯁꯥꯔ, ꯑꯩꯈꯣꯏꯁꯨ ꯂꯧꯁꯤꯡ ꯑꯣꯏꯖꯍꯧꯒꯦ꯫" ꯑꯦꯔꯣꯟꯅ, "ꯑꯩꯒ ꯊꯥꯏꯅ ꯀꯣꯏꯅꯔꯝꯕꯤ ꯑꯃ ꯂꯩꯌꯦ꯫ ꯌꯥꯝ ꯅꯨꯡꯁꯤꯖꯈ꯭ꯔꯖꯥꯠꯅꯤꯗ꯫ ꯑꯗꯨꯒ ꯃꯔꯝ ꯆꯥꯗꯅ ꯄꯥꯎ ꯐꯥꯎꯅꯈꯤꯗ꯭ꯔꯦ꯫ ꯑꯗꯨꯒꯗꯤ ꯏꯃꯥꯟꯅꯕ ꯑꯝꯗ ꯐ꯭ꯂꯔꯠ ꯇꯧꯔ ꯂꯩꯔꯝꯃꯦꯗꯅ꯫ ꯀꯥꯏꯅꯔꯦ꯫ ꯑꯗꯨꯒ ꯅꯨꯄꯤꯒꯤ ꯇꯦꯁ ꯌꯥꯝ ꯍꯩꯈ꯭ꯔꯦ꯫ ꯕ꯭ꯂꯦꯝꯅ ꯑꯩꯉꯣꯟꯗ ꯂꯣꯏ ꯇꯧꯕꯤꯔꯝꯃꯤ꯫ ꯁꯤꯗꯩ ꯍꯦꯟꯕ ꯋꯥꯔꯤ ꯃꯈꯥꯗꯤ ꯇꯥꯔꯨꯔꯅꯨ꯫ ꯅꯨꯄꯤꯒꯤ ꯍꯧꯅꯕꯤ ꯀꯅꯥꯝ ꯍꯥꯏꯗꯣꯛꯀꯅꯨꯗꯩ BBC news ꯌꯧꯔꯛꯑꯦ ꯑꯗꯨ ꯇꯧꯔꯛꯀꯅꯤ꯫" ꯁꯨꯔꯨ ꯅꯣꯛꯏ꯫ ꯇꯁꯦꯡꯕꯗꯤ ꯑꯅꯤꯗꯨꯒꯤ ꯋꯥꯔꯤꯗꯣ ꯀꯩ ꯋꯥꯔꯤꯅꯣ, ꯊꯦꯡꯂꯐꯥꯎ ꯊꯣꯛꯂꯛꯇꯦ ꯍꯥꯏꯅ ꯂꯥꯛꯄꯅꯤ꯫ ꯉꯥꯛ ꯂꯩꯁꯤꯟꯅꯔꯝꯃꯒ ꯊꯣꯛꯈ꯭ꯔꯦ꯫ ꯃꯥ ꯍꯦꯛ ꯊꯣꯛꯈꯤꯕꯒ ꯇꯥꯝꯅꯥ ꯑꯃꯨꯛ ꯄꯥꯏꯁꯤꯜꯂꯛꯏ꯫ ꯑꯅꯤꯗꯨꯒꯤ ꯃꯅꯥꯛꯇ ꯐꯝꯊꯔꯛꯏ꯫ "ꯁꯦꯂꯨꯡꯕ, ꯅꯪ ꯉꯁꯥꯏꯗꯩ ꯀꯥꯏ ꯂꯩꯔꯦ?" ꯐꯤꯔꯦꯞꯄ ꯃꯇꯣꯝꯇ, "ꯑꯁ, ꯃꯁꯤꯁꯨ ꯁ꯭ꯋꯥꯏ ꯑꯃꯨꯛ ꯌꯧꯁꯤꯜꯂꯛꯑꯦ ꯇꯧꯔꯤꯁꯦ꯫ ꯁꯤꯗ ꯉꯁꯥꯏꯗꯩ ꯂꯩꯔꯤꯁꯤꯗꯤ꯫" ꯑꯦꯔꯣꯟꯅ ꯑꯃꯨꯛ, "ꯇꯥꯝꯅꯥ, ꯅꯪꯗꯤ ꯀꯥꯏ ꯂꯩꯔꯨꯏꯕ? ꯍꯤꯗꯥꯛꯀ ꯆꯥꯔꯕꯣ ꯅꯪꯕꯣ? ꯇꯨꯝꯈꯤꯔꯣꯏꯗ꯭ꯔꯕ?" ꯇꯥꯝꯅꯥꯅ, "ꯉꯁꯤꯁꯦ ꯄꯨꯔꯅꯤꯃꯥꯅꯤꯅ ꯃꯌꯥꯝ ꯂꯣꯏꯅ ꯊꯥ ꯌꯦꯡꯍꯧꯋꯤ꯫ ꯑꯩꯁꯨ ꯌꯦꯡꯕ ꯅꯪꯍꯧꯔꯣꯏꯅ ꯆꯦꯜꯂꯛꯏꯅꯦ꯫" ꯐꯤꯔꯦꯞꯄꯅ, "ꯅꯪꯒꯤ ꯊꯥꯁꯦ ꯗꯥꯏꯅꯤꯡ ꯍꯣꯜꯗ ꯊꯣꯛꯄ꯭ꯔꯥ?" "ꯊꯣꯛꯇꯦ꯫" "ꯑꯗꯨꯒ ꯁꯤꯗ ꯂꯥꯛꯏꯅ ꯀꯩꯒꯤ?" "ꯑꯩꯒꯤ ꯊꯥꯗꯤ ꯅꯪꯅ ꯑꯣꯏꯔꯤꯁꯤꯗꯤ, ꯑꯗꯨꯒꯤ ꯅꯪ ꯌꯦꯡꯕ ꯆꯦꯜꯂꯛꯏꯅꯤ꯫" ꯍꯥꯏꯔꯒ ꯆꯦꯞꯊ ꯆꯦꯞꯊ ꯌꯦꯡꯉꯤ, ꯁꯩꯊꯥꯔꯛꯏ꯫ "ꯅꯪꯗꯤ ꯅꯨꯡꯇꯤꯒꯤ ꯑꯗꯨꯝ ꯐꯖꯩ꯫ ꯑꯇꯤꯌꯥ ꯃꯊꯛꯇ ꯊꯣꯛꯄ ꯊꯥꯗꯤ ꯃꯆꯦꯠ ꯃꯆꯦꯠ ꯊꯣꯛꯄꯁꯨ ꯌꯥꯎꯏ꯫ ꯅꯪꯗꯤ ꯑꯗꯨꯝ ꯄꯨꯔꯅꯤꯃꯥ ꯑꯣꯏꯔꯒ ꯂꯩ꯫ ꯂꯝꯁꯨ ꯃꯌꯥꯝ ꯉꯥꯜꯂꯤꯗꯣ, ꯃꯅꯝꯁꯨ ꯅꯨꯡꯁꯤꯗꯣ꯫ ꯊꯥꯕꯜꯂꯩꯒꯗꯤ ꯑꯃꯦꯔꯤꯀꯥꯗ ꯂꯩꯈ꯭ꯔꯦ꯫" ꯑꯦꯔꯣꯟꯅ, "ꯇꯥꯝꯅꯥ, ꯑꯩ ꯀꯩꯅꯣꯝ ꯍꯪꯒꯦ꯫" "ꯍꯪꯉꯛꯀꯅꯨ, ꯑꯩ ꯈꯨꯝꯃꯣꯏ꯫ ꯃꯤꯅ ꯋꯥ ꯍꯪꯕ ꯑꯃꯠꯇ ꯑꯩ ꯈꯨꯝꯃꯣꯏ꯫" ꯐꯤꯔꯦꯞꯄꯅ, "ꯑꯗꯨꯗꯤ ꯑꯩꯈꯣꯏꯁꯨ ꯃꯤꯒ ꯑꯣꯟꯁꯤꯟꯅꯔꯒ ꯋꯥꯔꯤ ꯁꯥꯕ ꯇꯜꯂꯤ꯫" ꯇꯥꯝꯅꯥꯅ, "ꯚꯧ ꯚꯧ!" ꯍꯨꯏ ꯁꯥꯔ ꯈꯣꯡꯉꯛꯄꯅꯤ, ꯑꯗꯨꯒ ꯍꯥꯏꯔꯛꯏ, "ꯑꯩ ꯍꯨꯏꯅꯦꯅ ꯈꯜꯂꯣ, ꯑꯗꯨꯒ ꯁꯥꯟꯅꯁꯦ꯫ ꯁꯤꯗꯤ ꯌꯥꯕ ꯅꯠꯇ꯭ꯔꯥ? ꯑꯗꯨꯒꯅꯦ, ꯊꯤ ꯆꯥꯎꯒꯗꯤ ꯍꯥꯏꯔꯛꯀꯅꯨꯍꯦ꯫" ꯑꯦꯔꯣꯟꯗꯨ ꯅꯣꯛꯄ ꯊꯤꯡꯉꯤ꯫ ꯐꯤꯔꯦꯞꯄꯗꯤ ꯅꯣꯛꯄꯗꯤ ꯂꯥꯏꯔꯗꯅ ꯈꯣꯏꯗꯧ ꯁꯥꯎꯅꯤꯡꯉꯤ꯫ ꯇꯥꯝꯅꯥꯅ ꯃꯥꯒꯤ ꯃꯇꯨꯡ ꯁ꯭ꯔꯨ ꯁ꯭ꯔꯨ ꯏꯟꯅꯕꯁꯤ ꯃꯥꯒꯤ ꯑꯁꯥꯎꯕꯤꯅꯤ꯫ ꯆꯨꯝꯅ ꯁ꯭ꯔꯨ ꯁ꯭ꯔꯨ ꯅꯩꯕ ꯈꯛ ꯅꯠꯇꯦ, ꯆꯌꯦꯠꯅꯕꯤꯅꯤ꯫ ꯖꯥꯠ ꯖꯥꯠꯀꯤ ꯋꯥ ꯉꯥꯡꯁꯤꯜꯂꯒ ꯅꯨꯄꯥꯁꯤ ꯅꯝꯗꯅ ꯕ꯭ꯔꯦꯟ ꯆꯣꯏꯍꯟꯗꯧꯔꯕꯅꯤ꯫ ꯇꯥꯝꯅꯥꯁꯨ ꯄꯨꯔꯥ ꯈꯦꯡꯕꯁꯨ ꯑꯣꯏꯗꯦ, ꯈꯠꯄꯁꯨ ꯑꯣꯏꯗꯦ, ꯏꯪꯕꯁꯨ ꯑꯣꯏꯗꯦ꯫ ꯃꯥꯒꯤ ꯅꯤꯡꯉꯛ ꯅꯤꯡꯉꯛꯄꯗꯨꯅꯤ ꯃꯍꯥꯛꯅ ꯇꯧꯔꯤꯕꯁꯦ꯫ ꯐꯤꯔꯦꯞꯄꯅ, "ꯃꯖꯥ ꯏꯕꯦꯝꯃ, ꯅꯪ ꯑꯅꯥꯕ ꯃꯤꯒ ꯑꯣꯏꯔꯝꯗ꯭ꯔꯗꯤ ꯐꯖꯅ ꯐꯨꯅꯤꯌꯦ ꯑꯩꯅ꯫" ꯇꯥꯝꯅꯥꯅ, "ꯑꯉꯥꯎꯕ ꯃꯤꯗ ꯃꯤꯅꯨꯡꯁꯤ ꯄꯣꯛꯏꯁꯦ ꯀꯩꯒꯤꯅꯣ?" ꯐꯤꯔꯦꯞꯄ ꯈꯨꯝꯈꯤꯗ꯭ꯔꯦ, ꯑꯦꯔꯣꯟꯅ ꯑꯣꯏꯅ ꯈꯨꯝꯃꯤ꯫ "ꯃꯌꯥꯝꯒ ꯃꯥꯟꯅꯗ꯭ꯔꯦ꯫ ꯃꯣꯏꯒꯤꯗꯤ ꯇꯣꯉꯥꯟꯕ ꯋꯥꯈꯜ ꯑꯃ ꯂꯩ, ꯏꯆꯝ ꯆꯝꯕ, ꯏꯄꯪ ꯄꯪꯖꯕ ꯋꯥꯈꯜ ꯑꯃ꯫ ꯑꯗꯨꯅ ꯃꯤꯅꯨꯡꯁꯤ ꯐꯥꯎꯕꯅꯤ꯫" "ꯑꯣ, ꯑꯗꯣ ꯂꯥꯏꯔꯕꯅ ꯏꯅꯥꯛ ꯈꯨꯟꯕꯗ ꯊꯤꯅ ꯉꯥꯡꯉꯤꯁꯤꯅ ꯀꯩꯒꯤ?" ꯑꯦꯔꯣꯟꯅ, "ꯏꯅꯥꯛ ꯈꯨꯟꯕꯗꯤ ꯃꯄꯥꯟꯂꯣꯝꯗ ꯂꯥꯏꯔꯤꯛ ꯌꯥꯝ ꯇꯝꯃꯤ, ꯏꯪꯂꯤꯁ ꯌꯥꯝ ꯂꯣꯟꯅꯤꯡꯉꯤ꯫ ꯑꯗꯨꯒꯤ ꯂꯥꯏꯔꯕꯗ ꯁꯥꯎꯖꯤꯟꯅꯔꯒ ꯏꯪꯂꯤꯁ ꯂꯣꯟꯁꯤꯟꯕ꯫ ꯃꯣꯏꯅ ꯈꯔ ꯈꯪꯉꯛꯄꯗꯣ ꯁꯨꯛꯂꯣꯟ ꯂꯣꯟꯗ꯭ꯔꯗꯤ ꯀꯥꯎꯈ꯭ꯔꯅꯤꯅ꯫ ꯏꯪꯂꯤꯁꯄꯨ ꯂꯣꯜꯂꯗꯤꯅꯦ, ꯑꯩꯈꯣꯏ ꯃꯅꯤꯄꯨꯔꯗꯗꯤ ꯊꯥꯛ ꯋꯥꯡꯅ ꯂꯧꯅꯈ꯭ꯔꯦ꯫ ꯊꯥꯛ ꯋꯥꯡꯕꯁꯦ ꯌꯥꯝ ꯄꯥꯝꯅꯕ ꯑꯗꯨꯅꯅꯤ꯫" ꯇꯥꯝꯅꯥꯗ ꯐꯤꯔꯦꯞꯄꯗ ꯁꯠ ꯑꯣꯟꯁꯤꯜꯂꯛꯏ꯫ "ꯅꯪꯅ ꯑꯩ ꯅꯨꯡꯁꯤꯗ꯭ꯔꯤꯁꯤꯁꯨ ꯑꯩ ꯏꯪꯂꯤꯁ ꯍꯩꯇꯕꯩ ꯑꯣꯏꯔꯝꯅꯤ꯫" ꯐꯤꯔꯦꯞꯄꯅ, "ꯗꯣꯛꯇꯔꯅ ꯑꯅꯥꯕ ꯃꯤ ꯐꯨꯔꯨꯔꯦꯅ ꯋꯥꯊꯣꯛ ꯊꯣꯛꯅꯗ꯭ꯔꯤꯉꯩꯅꯦ ꯊꯨꯅ ꯆꯠꯈ꯭ꯔꯣ ꯆꯠꯂꯣ꯫ ꯅꯀꯣꯛ ꯁꯛꯇꯥꯗꯨꯒ ꯏꯔꯥꯡ ꯌꯥꯝ ꯍꯩꯅꯤꯡꯒꯅꯨ꯫ ꯈꯔ ꯁꯤꯡꯉꯗꯤ ꯐꯩ꯫" "ꯗꯣꯛꯇꯔ ꯑꯣꯏꯔꯦ ꯀꯥꯏꯅ ꯌꯥꯝ ꯐꯥꯎꯔꯤꯔꯣ ꯅꯪꯒꯤꯁꯦ? ꯎꯁꯤꯠꯇ꯭ꯔꯤꯕꯅꯦꯕ ꯑꯩꯉꯣꯟꯗ, ꯍꯥ? ꯑꯩꯅ ꯅꯪ ꯄꯥꯝꯃꯤꯁꯦ ꯗꯣꯛꯇꯔ ꯑꯣꯏꯕꯩ ꯅꯠꯇꯦ, ꯃꯅꯝ ꯅꯨꯡꯁꯤꯕꯩꯅꯤ꯫" ꯍꯥꯏꯔꯒ ꯑꯃꯨꯛꯀꯁꯨ ꯅꯨꯄꯥꯁꯤꯒꯤ ꯊꯕꯥꯛ ꯋꯥꯏꯗ ꯇꯞ ꯅꯞꯁꯤꯜꯂꯒ ꯁꯨꯠ ꯁꯨꯠ ꯅꯥꯇꯣꯟꯅ ꯆꯤꯡꯈꯠꯂꯒ, "ꯑꯁ, ꯊꯥꯕꯜꯂꯩ ꯀꯠꯆꯥ!" ꯍꯩꯅꯗꯕꯒꯤ ꯈꯔ ꯆꯠꯊꯣꯛꯂꯒ ꯐꯝꯃꯤ꯫ ꯇꯥꯝꯅꯥꯁꯨ ꯍꯦꯛꯇ ꯃꯅꯥꯛ ꯅꯞꯁꯤꯜꯂꯛꯏ꯫ "ꯗꯣꯛꯇꯔ ꯑꯣꯏꯔꯦ ꯀꯥꯏꯅ ꯌꯥꯝ ꯄꯣꯡꯉꯦ꯫ ꯗꯣꯛꯇꯔ ꯑꯣꯏꯔꯦ ꯀꯥꯏꯅ ꯌꯥꯝ ꯄꯣꯡꯉꯛꯀꯅꯨꯀꯣ꯫" ꯐꯤꯔꯦꯞꯄꯅ, "ꯗꯣꯛꯇꯔ ꯑꯣꯏꯔꯒ ꯄꯣꯡꯉꯦ ꯍꯥꯏꯁꯤꯅ ꯀꯃꯥꯏꯅ ꯄꯣꯡꯗꯣꯏꯅꯣ?" "ꯑꯁ, ꯁꯦꯂꯨꯡꯕ, ꯊꯥ ꯌꯦꯡꯉꯨꯁꯦ, ꯍꯧꯒꯠꯂꯣ꯫" "ꯑꯩ ꯇꯜꯂꯦ, ꯅꯪ ꯌꯦꯡꯉꯨꯁꯣ꯫" "ꯂꯥꯛꯑꯣ, ꯊꯥ ꯌꯦꯡꯉꯨꯁꯦ꯫ ꯂꯩꯆꯤꯜ ꯃꯔꯛꯇ ꯂꯣꯠꯈ꯭ꯔꯒ ꯌꯦꯡꯕ ꯐꯪꯍꯧꯗ꯭ꯔꯗꯤꯅꯦ, ꯃꯊꯪ ꯄꯨꯔꯅꯤꯃꯥ ꯑꯃꯨꯛ ꯉꯥꯏꯕ ꯋꯥꯅꯤꯕ꯫" "ꯑꯩꯁꯦ ꯅꯪꯒꯤ ꯊꯥꯅꯦ ꯍꯥꯏꯗꯥꯏꯅꯦ? ꯑꯩꯉꯣꯟꯗ ꯌꯦꯡꯉꯗꯤ ꯌꯥꯔꯦ꯫ ꯁꯣꯝ ꯌꯦꯡꯉꯣ, ꯑꯩ ꯃꯄꯥꯟ ꯊꯣꯛꯄ ꯇꯜꯂꯦ꯫ ꯅꯪꯅ ꯄꯦꯟꯗ꯭ꯔꯤꯐꯥꯎ ꯐꯝꯒꯦ ꯁ꯭ꯋꯥꯏꯗ꯫" ꯇꯥꯝꯅꯥꯅ ꯆꯠꯂꯨꯁꯦ ꯍꯥꯏꯅ ꯅꯤꯡꯉꯥꯏ ꯇꯧꯏ꯫ ꯃꯅꯥꯛ ꯅꯛꯁꯤꯜꯂꯛꯂꯒ ꯇꯧꯔꯁꯨ ꯅꯨꯄꯥꯁꯤꯒꯤꯗꯤ ꯃꯁꯥ ꯁꯣꯛꯂꯛꯇꯦ꯫ ꯂꯦꯞꯂꯒ ꯏꯪꯅ ꯇꯞꯅ ꯇꯧꯔꯛꯄ ꯅꯤꯡꯉꯥꯏꯅꯤ꯫ ꯏꯪꯅ ꯇꯞꯅ ꯇꯧꯏ ꯍꯥꯏꯗꯨꯅꯁꯨ ꯆꯠꯂꯔꯣꯏꯁꯤ, ꯌꯦꯡꯒꯨꯝꯁꯦ ꯍꯥꯏꯕꯗ ꯍꯔꯥꯎ ꯍꯔꯥꯎ ꯌꯥꯔꯛꯀꯗꯕ ꯅꯤꯡꯉꯥꯏ ꯑꯃꯗꯤ ꯑꯣꯏꯗꯦ꯫ ꯃꯥꯅ ꯈꯟꯈꯤꯕꯗ, ꯃꯥꯅ ꯅꯤꯡꯈꯤꯕꯗ ꯆꯠꯁꯤ ꯇꯧꯁꯤ ꯍꯥꯏꯕꯅꯤ꯫ ꯌꯥꯗ꯭ꯔꯒꯅ ꯑꯉꯥꯎꯕ ꯃꯆꯤꯡ ꯃꯁꯣꯟ ꯅꯥꯏꯕ꯫ ꯅꯨꯄꯥꯁꯤꯁꯨ ꯇꯥꯝꯅꯥꯅ ꯉꯝꯍꯟꯅꯤꯡꯗꯦ꯫ ꯌꯥꯅꯤ ꯌꯥꯅꯤ ꯍꯥꯏꯗꯨꯅ ꯍꯦꯟꯖꯤꯜꯂꯛꯀꯅꯤ ꯈꯟꯕꯒꯤ꯫ ꯉꯝꯍꯟꯅꯤꯡꯗ꯭ꯔꯕꯁꯨ ꯎꯄꯥꯏ ꯂꯩꯔꯔꯣꯏ ꯈꯟꯕꯅ ꯇꯞꯂꯤ ꯇꯞꯂꯤ ꯍꯧꯒꯠꯈ꯭ꯔꯦ꯫ ꯃꯥꯒꯤ ꯃꯔꯨꯞꯇꯨꯁꯨ ꯅꯣꯛꯃꯤ ꯅꯣꯛꯃꯤ ꯍꯧꯒꯠꯂꯛꯏ꯫ ꯑꯍꯨꯝꯃꯛꯇꯣ ꯇꯨꯡꯗ ꯃꯥꯡꯗ ꯃꯔꯤ ꯃꯔꯤ ꯃꯄꯥꯟꯂꯣꯝꯗ ꯊꯣꯔꯛꯂꯝꯃꯤ꯫ ꯃꯈꯣꯏꯅ ꯊꯣꯔꯛꯄꯗꯗꯤ ꯃꯌꯥꯝꯁꯤꯡꯗꯨꯗꯤ ꯆꯪꯅꯔꯝꯂꯦ꯫ ꯀꯨꯏꯅ ꯂꯩꯍꯟꯕ ꯌꯥꯔꯝꯗꯦ, ꯄꯨꯡꯁꯤꯡ ꯅꯥꯏꯗꯨꯅ ꯃꯌꯥꯝꯅ ꯁꯦꯟꯅꯔꯒ ꯉꯥꯛ ꯊꯣꯛꯍꯟꯕꯅꯤ꯫ ꯗꯣꯛꯇꯔ ꯌꯥꯎꯔꯛꯄꯅ ꯇꯥꯝꯅꯥꯅ ꯊꯣꯔꯛꯄꯗꯣ ꯆꯪꯁꯤꯜꯂꯒ ꯈꯥꯝꯃꯨꯗꯦ ꯀꯅꯥ ꯑꯃꯠꯇꯅ꯫ ꯑꯍꯨꯝꯗꯣ ꯋꯥꯀꯤꯡ ꯑꯣꯏꯅ ꯒꯥꯔꯗꯦꯟ ꯂꯣꯝꯗ ꯇꯞꯂꯤ ꯇꯞꯂꯤ ꯆꯠꯃꯤꯟꯅꯩ꯫ ꯑꯦꯔꯣꯟꯅ, "ꯃꯖꯥꯏꯕꯦꯝꯃꯅ ꯊꯥ ꯌꯦꯡꯅꯤꯡꯕ ꯐꯥꯎꯔꯤꯁꯦ ꯀꯩꯒꯤꯅꯣ?" "ꯐꯖꯕꯩ꯫" "ꯀꯃꯥꯏꯅ ꯐꯖꯩꯅꯣ ꯊꯥꯁꯤꯕꯣ? ꯉꯧꯔꯣꯛ ꯉꯧꯔꯒ ꯔꯥꯎꯟ ꯇꯥꯔꯒ ꯌꯦꯔꯨꯝ ꯃꯥꯟꯕ ꯊꯥꯁꯦ ꯌꯦꯡꯗꯧ ꯁꯔꯨꯛ ꯇꯨꯝꯃꯨꯕꯅ ꯐꯠꯇ꯭ꯔꯣ?" ꯀꯔꯤ ꯍꯥꯏꯔꯛꯀꯦ ꯈꯪꯅꯤꯡꯕꯒꯤ ꯍꯥꯏꯔꯛꯄꯅꯤ ꯑꯦꯔꯣꯟꯅ꯫ ꯐꯤꯔꯦꯞꯄꯁꯨ ꯇꯥꯝꯅꯥꯒꯤ ꯄꯥꯎꯈꯨꯝ ꯉꯥꯏꯔꯝꯃꯤ꯫ "ꯅꯪꯅ ꯌꯦꯔꯨꯝ ꯆꯥꯅꯤꯡꯉꯀꯥꯟꯗ ꯃꯤꯅ ꯆꯥꯕ ꯎꯔꯒ ꯄꯨꯛ ꯊꯟꯕ꯭ꯔꯥ?" ꯅꯣꯛꯂꯛꯏ ꯐꯤꯔꯦꯞꯄꯗꯣ꯫ ꯑꯦꯔꯣꯟꯁꯨ ꯉꯥꯏꯍꯥꯛꯇꯤ ꯈꯨꯝꯕꯒ ꯍꯩꯔꯝꯗꯦ ꯄꯥꯎꯈꯨꯝꯗꯣ꯫ ꯇꯞꯅꯗꯤ ꯈꯨꯝꯃꯛꯏ, "ꯊꯟꯗꯦ꯫" "ꯑꯩꯁꯨ ꯆꯞ ꯃꯥꯟꯅꯩ꯫ ꯊꯥ ꯐꯖꯩ, ꯊꯥ ꯐꯖꯩ ꯍꯥꯏꯗꯨꯅ ꯐꯖꯕ ꯑꯌꯦꯡꯕ ꯈꯨꯗꯤꯡꯃꯛ ꯊꯥꯒ ꯆꯥꯡꯗꯝꯅꯩ꯫ ꯑꯗꯨꯒ ꯃꯥꯒꯤ ꯐꯖꯕꯁꯦ ꯃꯤꯠꯅ ꯁꯥꯈꯤ ꯑꯣꯏꯔꯒ ꯌꯦꯡꯅꯤꯡꯕꯒꯤꯅꯤ꯫ ꯑꯗꯨꯕꯨꯗꯤ ꯊꯥꯁꯤꯁꯨ ꯂꯥꯞꯅ ꯎꯈꯤꯕꯒꯤ ꯁꯣꯛꯄ ꯉꯝꯗꯕꯩ ꯐꯖꯔꯤꯅꯤꯗ꯫ ꯇꯥꯞ ꯇꯥꯞ ꯁꯣꯛꯄ ꯌꯥꯔꯝꯃꯕ, ꯃꯅꯥꯛ ꯆꯠꯄꯗ ꯂꯨꯔꯝꯗ꯭ꯔꯕ, ꯃꯒꯨꯟ ꯀꯩꯁꯨ ꯌꯥꯎꯔꯝꯃꯣꯏꯗ꯫ ꯃꯈꯥ ꯇꯥꯅ ꯋꯥ ꯍꯪꯒꯦ ꯍꯥꯏꯅ ꯃꯌꯥ ꯀꯥꯊꯣꯔꯛꯄꯒ ꯐꯣꯟ ꯂꯥꯛꯁꯤꯜꯂꯤ꯫ ꯃꯌꯥ ꯎꯝꯁꯤꯟꯈ꯭ꯔꯦ꯫ ꯐꯣꯟꯗꯣ ꯑꯣꯏꯅ ꯄꯥꯏꯈꯠꯂꯒ ꯋꯥꯔꯤ ꯁꯥ ꯁꯥꯗꯅ ꯑꯦꯔꯣꯟ ꯊꯣꯛꯈ꯭ꯔꯦ꯫ ꯑꯅꯤꯃꯛꯇꯨꯅ ꯒꯥꯔꯗꯦꯟꯒꯤ ꯐꯥꯟ ꯑꯁꯥꯡꯕꯗꯨꯗ ꯐꯝꯂꯤ꯫ ꯄꯨꯔꯅꯤꯃꯥ ꯅꯨꯃꯤꯠꯀꯤ ꯊꯥꯕꯜ ꯍꯥꯏꯅꯔꯤꯕꯅꯤ꯫ ꯅꯣꯡ ꯃꯆꯦꯠ ꯑꯃ ꯃꯪꯕ ꯅꯠꯇꯦ꯫ ꯑꯗꯨꯅ ꯑꯇꯤꯌꯥꯒꯤ ꯁꯛꯇꯝ ꯃꯌꯦꯛ ꯁꯦꯡꯉꯤ꯫ ꯂꯪꯇ꯭ꯔꯤꯛ ꯂꯪꯕ ꯊꯋꯥꯟꯃꯤꯆꯥꯛꯀꯤ ꯃꯁꯦꯛ ꯃꯉꯥꯜꯅ ꯊꯥꯖ ꯃꯥꯒꯤ ꯃꯉꯥꯜꯒꯨꯝꯅ ꯄꯨꯡꯉꯥꯟ ꯉꯥꯜꯍꯜꯂꯕꯗ ꯃꯤꯠꯀꯤ ꯄꯦꯟꯕ ꯍꯥꯏꯕꯗꯣ ꯑꯣꯏꯕꯅꯤ꯫ ꯊꯥꯕꯂꯩꯅꯁꯨ ꯍꯥꯏꯅ ꯍꯨꯝꯅ ꯖꯒꯣꯏ ꯁꯥꯈꯤꯕꯅꯤ꯫ ꯃꯉꯥꯜ ꯌꯥꯎꯗꯕ ꯊꯥꯖ ꯃꯍꯥꯛꯄꯨ ꯊꯋꯥꯟꯃꯤꯆꯥꯛꯅ ꯃꯥꯒꯤ ꯃꯤꯆꯪꯗ ꯃꯥꯒꯤꯗꯃꯛ ꯂꯦꯞꯄꯤꯈꯤꯕꯅ ꯃꯁꯦꯛ ꯃꯉꯥꯜ ꯅꯥꯏꯅ ꯊꯥꯖꯒꯤ ꯃꯉꯥꯜ ꯍꯥꯏꯅ ꯁꯩꯊꯥꯅꯕꯅꯤ꯫ ꯀꯂꯛꯆꯩꯗ ꯊꯥꯖ ꯅꯪꯒꯤ ꯃꯤꯆꯪ ꯊꯋꯥꯟꯁꯦ꯫ ꯅꯦꯝꯇꯛꯅ ꯁꯥꯠꯂꯤꯕ ꯂꯩꯁꯤꯡꯒꯤ ꯃꯔꯛꯇꯨꯗ ꯀꯨꯐꯦꯠ ꯀꯥꯐꯦꯠ ꯄꯥꯏꯔꯤꯕ ꯇꯟꯗꯟ ꯊꯥꯕꯜ ꯃꯉꯥꯜ, ꯑꯎꯕ ꯀꯅꯥ ꯑꯃꯒꯤ ꯊꯃꯣꯏ ꯁꯨꯝꯍꯠꯂꯣꯏ ꯍꯥꯏꯕꯒꯤ ꯋꯥ ꯂꯩꯔꯣꯏ꯫ ꯐꯝꯗꯨꯅ ꯂꯩꯔꯝꯃꯤꯗꯣ ꯍꯧꯒꯠꯂꯛꯂꯦ꯫ ꯏꯇꯞ ꯇꯞꯅ ꯄꯥꯏꯔꯤꯕ ꯇꯟꯗꯟ ꯃꯔꯛꯇꯨꯗ ꯆꯦꯟꯁꯤꯟꯈꯤ꯫ ꯃꯈꯨꯠꯅ ꯐꯥꯔꯒ ꯑꯃꯨꯛ ꯊꯥꯗꯣꯛꯏ, ꯇꯧꯗꯨꯅ ꯁꯥꯟꯅꯩ꯫ ꯐꯖꯕ ꯃꯔꯛꯇꯨꯗ ꯅꯨꯄꯤꯗꯨꯅ ꯆꯪꯁꯤꯜꯂꯒ ꯃꯥꯁꯨ ꯌꯥꯎꯁꯤꯟꯕꯗꯣ ꯐꯖꯕ ꯑꯉꯧꯕ ꯑꯃꯃꯨꯛ ꯍꯥꯞꯆꯤꯟꯕꯒꯨꯝ ꯃꯤꯠ ꯊꯨꯞꯈꯤ, ꯃꯤꯠ ꯊꯟꯈꯤ꯫ ꯅꯣꯛꯃꯤ ꯅꯣꯛꯃꯤ ꯇꯧꯈꯤ ꯃꯍꯥꯛꯁꯨ꯫ ꯍꯧꯒꯠꯂꯛꯂꯒ ꯆꯪꯁꯤꯜꯂꯤ ꯇꯞꯅ ꯇꯞꯅ꯫ ꯃꯅꯥꯛꯃꯛꯁꯨ ꯅꯠꯇꯦ, ꯈꯤꯇꯪ ꯂꯥꯞꯅ ꯌꯦꯡꯉꯤ, ꯂꯦꯞꯄꯤ ꯃꯍꯥꯛꯁꯨ꯫ ꯁꯥꯟꯅꯕ ꯌꯥꯕ ꯁꯥꯟꯅꯩ, ꯃꯤꯀꯨꯞꯁꯤꯃꯨꯛ ꯅꯨꯡꯉꯥꯏꯕ ꯃꯃꯥꯡ ꯃꯃꯥꯡꯗ ꯑꯃꯨꯛꯇꯁꯨ ꯊꯦꯡꯅꯈꯤꯗ꯭ꯔꯤ꯫ ꯑꯗꯨꯅ ꯃꯥꯒꯤꯗꯤ ꯍꯔꯥꯎꯖꯕ, ꯅꯨꯡꯉꯥꯏꯖꯕ ꯍꯥꯏꯕꯗꯨ ꯑꯣꯏꯔꯕꯅꯤ꯫ ꯀꯣꯏꯆꯦꯟ ꯍꯦꯛ ꯆꯦꯜꯂꯒ ꯇꯟꯗꯟ ꯀꯣꯏꯐꯥ ꯐꯥꯕꯗꯣ ꯃꯁꯥꯗꯣ ꯋꯥꯔꯛꯂ ꯃꯥꯜꯂꯦ꯫ ꯁꯣꯔ ꯀꯟꯅ ꯀꯟꯅ ꯍꯣꯜꯂꯒ ꯉꯥꯏꯍꯥꯛ ꯄꯣꯊꯥꯕ ꯑꯣꯏꯅ ꯂꯦꯞꯄꯤ꯫ ꯑꯗꯩ ꯑꯃꯨꯛ ꯐꯥꯕꯤ ꯁꯥꯟꯅꯈ꯭ꯔꯦ꯫ ꯑꯁꯨꯝꯅ ꯉꯥꯏꯍꯥꯛ ꯁꯥꯟꯅꯔꯕ ꯇꯨꯡꯗ ꯂꯩꯊꯣꯔꯛꯄꯗ ꯅꯨꯄꯥꯁꯤꯅ ꯂꯦꯞꯄ ꯂꯩꯔꯝꯕꯗꯨꯒꯤ ꯃꯅꯥꯛꯇ ꯆꯪꯁꯤꯜꯂꯤ꯫ ꯅꯣꯛꯃꯤ ꯅꯣꯛꯃꯤ ꯍꯥꯏꯔꯛꯏ, "ꯁꯦꯂꯨꯡꯕ, ꯉꯁꯤꯒꯤ ꯁꯨꯃꯥꯏꯅ ꯅꯨꯡꯉꯥꯏꯕꯁꯦ ꯃꯇꯨꯡꯗ ꯑꯃꯨꯛ ꯐꯪꯈꯤꯗ꯭ꯔꯥ?" "ꯀꯩꯒꯤꯅꯣ? ꯁꯤꯗꯩ ꯍꯦꯟꯅ ꯅꯨꯡꯉꯥꯏꯕ ꯀꯌꯥ ꯀꯌꯥ ꯊꯦꯡꯅꯔꯛꯈꯤꯅꯤ꯫" ꯋꯥ ꯇꯞꯅ ꯉꯥꯡꯕ ꯍꯩꯇꯕꯒꯨꯝ ꯈꯪꯍꯥꯏ ꯈꯪꯖꯤꯟ ꯑꯗꯨꯝ ꯈꯨꯝꯈꯤ꯫ "ꯑꯩ ꯊꯥꯖꯗꯦꯕꯣ꯫" "ꯇꯨꯡꯗ ꯑꯁꯥ ꯊꯝꯗꯕ ꯃꯤꯗꯤ ꯀꯥꯟꯅꯗꯕ ꯑꯄꯪꯕ ꯃꯤꯁꯛꯅꯤ꯫" ꯑꯅꯤꯗꯨ ꯃꯤꯠ ꯆꯥꯟꯅꯔꯒ ꯋꯥꯔꯤ ꯁꯥꯟꯅꯩ꯫ ꯈꯣꯟꯖꯦꯜ ꯈꯛ ꯅꯠꯇꯅ ꯃꯤꯠ ꯑꯅꯤꯗꯨꯅꯁꯨ ꯌꯥꯎꯅ ꯍꯦꯟꯅ ꯄꯥꯎ ꯐꯥꯎꯅꯅꯕ ꯍꯣꯠꯅꯩ꯫ ꯑꯗꯨꯅ ꯋꯥꯔꯤꯗꯨꯁꯨ ꯏꯪꯅ ꯂꯤꯔꯤ ꯂꯤꯔꯤ ꯏꯄꯣꯝ ꯅꯥꯏꯕꯒꯨꯝ ꯁꯥꯟꯅꯩ꯫ "ꯑꯩꯗꯤ ꯃꯐꯝꯁꯦ ꯁꯤꯗꯒꯤ ꯊꯣꯛꯀꯅꯤ ꯍꯥꯏꯕ ꯊꯥꯖꯗꯦ꯫" ꯑꯩꯒꯤ ꯑꯔꯣꯏꯕ ꯅꯨꯃꯤꯠꯇꯣ ꯑꯗꯨꯁꯨ ꯃꯐꯝꯁꯤꯗ ꯑꯣꯏꯒꯗꯧꯕ ꯃꯥꯜꯂꯦ꯫ ꯂꯩꯀꯣꯜ ꯃꯆꯥꯁꯤꯅ ꯇꯥꯏꯕꯪꯁꯤꯡꯒꯤ ꯐꯖꯕ ꯄꯨꯝꯅꯃꯛꯇꯨꯅꯤ꯫ ꯑꯁꯨꯝꯅ ꯄꯦꯟꯊꯣꯛꯀꯦ ꯍꯥꯏꯅ ꯑꯩꯅ ꯈꯜꯂꯤ꯫ ꯑꯃꯨꯛꯁꯨ ꯃꯄꯥꯟꯗ ꯊꯣꯛꯅꯤꯡꯗꯦꯗ꯫ ꯃꯤ ꯐꯠꯇꯕ ꯃꯌꯥꯝ ꯃꯔꯛꯇ ꯍꯤꯡꯕ ꯌꯥꯝ ꯂꯨꯏ ꯍꯥꯏ꯫ ꯃꯤ ꯐꯠꯇꯕ ꯉꯥꯛꯇ ꯂꯩꯕꯁꯨ ꯅꯠꯇꯦꯗ, ꯑꯐꯕꯁꯨ ꯃꯌꯥꯝ ꯂꯩꯁꯤꯗꯤ꯫ ꯉꯁꯤ ꯅꯪꯕꯨ ꯂꯥꯌꯦꯡꯒꯦꯅ ꯂꯥꯛꯂꯤꯕ ꯑꯩꯍꯥꯛꯁꯨ ꯃꯖꯥꯏꯕꯦꯝꯃꯅ ꯀꯤꯔꯤꯕ ꯍꯣꯁꯄꯤꯇꯥꯜꯁꯤꯒꯤ ꯃꯄꯥꯟꯗꯣ ꯑꯗꯨꯗꯩꯅꯤ꯫ ꯑꯩꯗꯤ ꯁꯤꯗ ꯁꯨꯝ ꯂꯩꯕꯅ ꯅꯨꯡꯉꯥꯏꯗ꯫ ꯍꯥꯏꯔꯒ ꯃꯤꯠꯆꯥꯟꯅꯔꯝꯕꯗꯣ ꯊꯩꯔꯛꯂꯒ ꯃꯃꯥꯏ ꯂꯩꯔꯒ ꯂꯦꯞꯈ꯭ꯔꯦ꯫ ꯐꯤꯔꯦꯞꯄꯁꯨ ꯇꯥꯝꯅꯥꯒꯤ ꯃꯅꯥꯛ ꯈꯔ ꯅꯛꯁꯤꯜꯂꯒ ꯅꯥꯀꯜꯗ ꯆꯞ ꯃꯥꯟꯅꯅ ꯂꯦꯞꯃꯤꯟꯅꯩ꯫ ꯏꯆꯤꯛ ꯆꯤꯛꯄ ꯅꯨꯃꯤꯗꯥꯡꯗꯨꯗ ꯍꯣꯁꯄꯤꯇꯥꯜꯒꯤ ꯑꯅꯥꯕꯒꯤ ꯒꯥꯎꯟ ꯑꯔꯥꯡꯕꯗꯨꯃꯒ ꯅꯨꯄꯥꯗꯨꯅ ꯐꯣꯔꯃꯦꯜ ꯋꯥꯏꯠ ꯁꯔꯠ ꯑꯃ, ꯕ꯭ꯂꯦꯛ ꯄꯦꯟ ꯑꯃ, ꯁꯔꯠꯇꯨ ꯈꯨꯅꯤꯡ ꯋꯥꯏꯐꯥꯎ ꯊꯦꯛꯀꯠꯂꯤ꯫ ꯑꯅꯤꯗꯨꯒꯤ ꯑꯀꯣꯏꯕꯗꯅ ꯇꯟꯗꯟꯅ ꯅꯦꯝꯅ ꯀꯨꯐꯦꯠ ꯀꯥꯐꯦꯠ ꯄꯥꯏꯔꯤ꯫ ꯊꯥꯜꯂꯤꯕ ꯑꯆꯧꯕ ꯂꯦꯝꯞꯇꯨꯅ ꯊꯥꯕꯜ ꯃꯉꯥꯜꯒ ꯌꯥꯟꯁꯤꯟꯅꯔꯒ ꯏꯪꯅ ꯃꯤꯠ ꯊꯜꯍꯟꯈꯤ꯫ ꯐꯖꯕ ꯉꯁꯤꯒꯤ ꯁꯛꯇꯝꯗꯨꯗ ꯑꯅꯤꯗꯨꯅ ꯂꯦꯞꯄꯗꯨꯁꯨ ꯐꯖꯕ ꯑꯃ ꯑꯣꯏꯍꯜꯂꯤ, ꯆꯥꯟꯅꯩ ꯂꯩꯔꯤꯕ ꯗ꯭ꯔꯤꯁ꯭ꯌ ꯑꯗꯨꯒ꯫ ꯃꯐꯝꯁꯤꯗ ꯑꯩꯅ ꯂꯥꯛꯏꯁꯤꯁꯨ ꯅꯪꯒꯨꯝꯕ ꯀꯌꯥ ꯑꯃꯕꯨ ꯉꯁꯤꯒꯤ ꯇꯥꯏꯕꯪꯁꯤꯒꯤ ꯐꯖꯕ ꯃꯈꯜ ꯃꯈꯜ ꯌꯦꯡꯕ ꯐꯪꯍꯟꯅꯤꯡꯕꯩꯅꯤ꯫ ꯑꯩꯈꯣꯏꯅ ꯀꯟꯅ ꯍꯣꯠꯅꯔꯤꯉꯩꯁꯤꯗ ꯅꯪꯅ ꯇꯜꯂꯤ ꯍꯥꯏꯗꯅ ꯃꯃꯥꯏ ꯂꯩꯕ ꯃꯅꯤꯡ ꯍꯟꯕꯁꯨ ꯎꯔꯗꯤ ꯑꯩꯈꯣꯏꯁꯨ ꯕꯤꯠ ꯇꯦꯛꯀꯅꯤ꯫ ꯅꯣꯏꯅ ꯑꯁꯥ ꯑꯃ ꯊꯝꯖꯕ, ꯑꯗꯨꯒ ꯑꯩꯈꯣꯏꯅ ꯃꯉꯥꯜ ꯄꯤꯕꯗꯨꯅꯤ ꯄꯥꯝꯃꯤꯁꯦ꯫ ꯑꯇꯣꯞꯄ ꯑꯁꯥ ꯂꯩꯕ ꯃꯤꯒꯤ ꯑꯣꯏꯅ ꯃꯇꯦꯡ ꯄꯥꯡꯉꯣ, ꯑꯩꯒꯤꯗꯤ ꯑꯣꯏꯊꯣꯛꯂꯔꯣꯏꯁꯦ ꯂꯨꯡꯕ꯫ ꯐꯤꯔꯦꯞꯄ ꯈꯪꯅꯤꯡꯅ, ꯀꯩꯒꯤ? ꯋꯥꯍꯪꯈꯛꯅ ꯍꯪꯕ ꯂꯥꯏꯕꯒꯤ ꯋꯥꯅꯤ, ꯄꯥꯎꯈꯨꯝ ꯊꯤꯕꯗꯤ ꯋꯥꯕꯅꯤ꯫ ꯅꯪꯒꯤ ꯋꯥꯍꯪꯁꯤꯒꯤ ꯄꯥꯎꯈꯨꯝꯁꯦ ꯅꯣꯡꯃ ꯅꯁꯥꯅ ꯑꯗꯨꯝ ꯐꯪꯈꯤꯅꯤ꯫ ꯋꯥꯈꯜ ꯈꯜꯍꯟꯕ ꯋꯥꯍꯩꯅꯤ ꯇꯥꯝꯅꯥꯒꯤ ꯄꯥꯎꯈꯨꯝꯗꯣ꯫ ꯁꯤꯗꯕꯨ ꯃꯌꯥꯝꯒ ꯃꯀꯣꯛ ꯃꯥꯟꯅꯗꯦ ꯍꯥꯏꯕꯁꯦ ꯑꯃꯨꯛꯁꯨ ꯆꯤꯡꯅꯕ ꯐꯥꯎꯔꯛꯄ ꯇꯥꯕꯅꯤ꯫ ꯋꯥꯈꯜ ꯃꯈꯜ ꯃꯈꯜ ꯈꯜꯍꯟꯕ ꯄꯦꯁꯦꯟ ꯑꯃ ꯑꯣꯏꯔꯕꯅꯤ꯫ ꯃꯥꯒꯤ ꯆꯤꯝꯕꯥꯜꯗꯒꯤ ꯍꯥꯏꯔꯛꯄ ꯋꯥꯍꯩ ꯑꯃꯃꯝꯅ ꯋꯥꯍꯪ ꯑꯃꯃꯝꯁꯨ ꯊꯣꯔꯛꯏ꯫ ꯍꯪꯖꯤꯜꯂꯨꯔꯒꯅ ꯀꯔꯤ? ꯍꯪꯂꯔꯣꯏꯁꯨ ꯍꯪꯅꯤꯡꯉꯤ꯫ ꯍꯪꯖꯩ ꯋꯥꯍꯪ ꯀꯌꯥ ꯑꯃ ꯄꯥꯎꯈꯨꯝꯇꯃꯛ ꯉꯥꯏꯔꯦ ꯐꯪꯕ ꯉꯝꯗ꯭ꯔꯤꯕ꯫ ꯑꯦꯔꯣꯟ ꯂꯥꯛꯄꯗ ꯑꯅꯤꯗꯣ ꯍꯧꯖꯤꯛꯐꯥꯎ ꯂꯩꯔꯝꯕꯗ ꯈꯔ ꯉꯛꯏ꯫ ꯃꯅꯥꯛ ꯆꯪꯁꯤꯜꯂꯒ, "ꯍꯧꯖꯤꯛꯐꯥꯎ ꯆꯪꯅꯔꯝꯗ꯭ꯔꯤꯕꯣ? ꯊꯦꯡꯉꯦ, ꯆꯪꯉꯁꯦ꯫" ꯇꯥꯝꯅꯥꯅ ꯃꯥꯡ ꯊꯥꯔꯒ ꯄ꯭ꯔꯕꯞ ꯆꯪꯈꯤꯕꯗꯣ ꯑꯅꯤꯗꯨꯁꯨ ꯁꯦꯟꯅꯗꯕ ꯌꯥꯗꯕꯒꯤ ꯃꯇꯨꯡꯗ ꯇꯥꯟꯅꯔꯛꯅꯕ ꯇꯧꯔꯝꯃꯤ꯫ ꯅꯨꯄꯤꯗꯨꯅ ꯌꯥꯝ ꯒ꯭ꯌꯥꯟ ꯇꯥꯅ ꯍꯥꯏꯔꯝꯃꯤ, "ꯑꯩ ꯃꯥꯡꯉꯣꯏꯀꯣ꯫" ꯆꯦꯛꯁꯤꯟꯖꯕ ꯑꯅꯤꯗꯣ ꯇꯞꯅ ꯂꯩꯊꯔꯒ ꯂꯩꯍꯧꯔꯦ꯫ ꯇꯥꯝꯅꯥꯁꯨ ꯃꯅꯨꯡꯂꯣꯝ ꯆꯪꯉꯛꯏ꯫ ꯁꯨꯔꯨꯅ ꯉꯥꯏꯔꯒ ꯂꯩꯔꯝꯃꯤ, ꯃꯈꯨꯠ ꯑꯅꯤ ꯀꯥꯔꯟ ꯁꯦꯒꯥꯗ ꯆꯞꯂꯒ꯫ "ꯑꯁꯨꯛ ꯌꯥꯝ ꯊꯦꯡꯉꯁꯤꯕꯨ ꯀꯔꯥꯏ ꯆꯠꯂꯨꯏ? ꯍꯣꯁꯄꯤꯇꯥꯜꯁꯦ ꯃꯨꯠꯍꯜꯂꯒꯦꯅ ꯅꯥꯔꯛꯄꯒ ꯆꯞ ꯃꯥꯟꯅꯩ ꯏꯕꯦꯝꯃ ꯅꯪ ꯑꯃ" ꯍꯥꯏꯔꯒ ꯐꯨꯗꯣꯛꯒꯤ ꯃꯈꯨꯠ ꯊꯥꯡꯒꯠꯂꯛꯄꯗ ꯐꯤꯔꯦꯞꯄꯅ ꯊꯨꯅ ꯆꯪꯁꯤꯜꯂꯒ ꯃꯈꯨꯠ ꯐꯥꯔꯛꯏ꯫ ꯏꯈꯪ ꯈꯪꯅ ꯐꯠ ꯆꯠꯊꯣꯛꯂꯒ, "ꯁꯥꯔ, ꯑꯅꯥꯕ ꯃꯤ ꯑꯃꯗ ꯑꯗꯨꯃꯥꯏꯅ ꯀꯤꯍꯟ ꯈꯪꯍꯟꯒꯗꯕ ꯅꯠꯇꯦ꯫" ꯊꯕꯥꯁꯨ ꯌꯥꯎꯁꯤꯜꯂꯛꯏ꯫ "ꯁꯥꯔ, ꯊꯦꯡꯉꯐꯥꯎ ꯃꯥꯅ ꯃꯄꯥ ꯂꯩꯔꯨꯕꯗꯣ ꯁꯣꯏꯗꯅ ꯃꯥꯡꯈ꯭ꯔꯗꯤ ꯑꯩꯈꯣꯏ ꯈꯣꯟꯊꯤ ꯆꯥꯅꯤ꯫" ꯐꯤꯔꯦꯞꯄꯗꯨ ꯊꯕꯥꯒꯤ ꯋꯥꯍꯩꯗꯣ ꯈꯤꯇꯪ ꯏꯀꯥꯏꯔꯛꯂꯦ꯫ ꯃꯁꯥꯒꯤ ꯗ꯭ꯌꯨꯇꯤ ꯔꯦꯁꯄꯣꯟꯁꯤꯕꯤꯂꯤꯇꯤꯒꯤ ꯋꯥꯡꯃꯗ ꯊꯕꯛ ꯇꯧꯔꯕ꯭ꯔꯥ ꯍꯥꯏꯕꯒꯤ ꯋꯥꯈꯜ ꯃꯥꯡꯖꯔꯛꯏ꯫ ꯑꯦꯔꯣꯟꯅ, "ꯑꯅꯥꯕꯁꯦ ꯉꯥꯏꯍꯥꯛ ꯋꯥꯔꯤ ꯁꯥꯔꯨꯕꯅꯤ꯫ ꯇ꯭ꯔꯤꯠꯃꯦꯟ ꯇꯧꯕꯗ ꯃꯐꯝ ꯃꯇꯝ ꯍꯥꯏꯕ ꯂꯩꯇꯦ꯫ ꯇꯥꯟꯖꯥ ꯆꯥꯔꯤꯉꯩꯗ ꯂꯥꯌꯦꯡꯍꯧꯅꯕ ꯍꯣꯠꯅꯕꯁꯨ ꯅꯤꯌꯣꯝꯒꯤ ꯋꯥꯡꯃ ꯅꯠꯇꯦ ꯏꯆꯦ꯫" ꯊꯕꯥ ꯈꯤꯇꯪ ꯈꯧꯇꯛ ꯆꯥꯏ꯫ "ꯉꯁꯥꯏꯗꯒꯤ ꯑꯩꯈꯣꯏꯗꯤ ꯃꯥꯕꯨ ꯊꯤꯔꯨꯕꯅꯤ꯫ ꯁꯥꯔ ꯍꯣꯏꯅ ꯂꯥꯟꯅꯗꯤ ꯈꯟꯕꯤꯒꯅꯨ꯫ ꯃꯍꯥꯛꯁꯦ ꯍꯦꯛ ꯁꯣꯏꯕ ꯉꯥꯝꯕ ꯊꯣꯛꯂꯗꯤ ꯑꯩꯈꯣꯏ ꯂꯣꯏꯅꯃꯛ ꯈꯨꯗꯣꯡ ꯊꯤꯅꯤ꯫" ꯁꯨꯔꯨꯅ, "ꯃꯃꯥꯡꯗꯁꯨ ꯃꯥꯅ ꯁ꯭ꯇꯣꯔ ꯔꯨꯝꯗ ꯂꯣꯠꯂꯒ ꯃꯥꯏ ꯃꯄꯥ ꯂꯥꯛꯑꯒ ꯁꯥ ꯂꯥꯟ ꯁꯥꯔꯝꯃꯤ, ꯃꯆꯥ ꯃꯥꯡꯍꯜꯂꯤ ꯍꯥꯏꯅ꯫ ꯑꯗꯨꯅ ꯑꯩꯈꯣꯏ ꯃꯍꯥꯛꯁꯦ ꯃꯄꯥꯟꯗ ꯊꯣꯛꯄ ꯊꯤꯡꯕꯅꯤ꯫" ꯊꯕꯥꯅ, "ꯃꯥꯅ ꯆꯦꯟꯅꯕ ꯍꯣꯠꯅꯕꯁꯦ ꯑꯃꯨꯔꯛ ꯑꯅꯤꯔꯛ ꯈꯛ ꯅꯠꯇꯦ꯫" ꯁꯨꯔꯨꯅ, "ꯑꯩꯉꯣꯟꯗ ꯁꯝꯐꯣꯏꯕ, ꯑꯗꯒꯤ ꯃꯥꯕꯨ ꯑꯍꯤꯡ ꯁꯦꯟꯅꯕꯗ ꯇꯨꯝꯕ ꯈꯪꯗꯕ ꯑꯍꯤꯡ ꯃꯁꯤꯡ ꯊꯤꯉꯝꯗ ꯂꯩꯈ꯭ꯔꯦ꯫ ꯑꯅꯥꯕꯅꯤ ꯍꯥꯏꯅ ꯋꯥ ꯃꯈꯥ ꯇꯥꯔꯨꯗꯕꯅꯤ꯫ ꯃꯥꯅ ꯁ꯭ꯇꯥꯐ ꯑꯣꯠꯄꯁꯦ ꯐꯖꯅ ꯑꯣꯠꯂꯤ ꯁꯥꯔ꯫" ꯑꯁꯥꯎꯕ ꯃꯤꯠꯌꯦꯡꯅ ꯐꯩꯅ ꯐꯩꯅ ꯇꯥꯝꯅꯥꯗ ꯌꯦꯡꯂꯒ ꯍꯥꯏꯔꯛꯄ ꯋꯥꯍꯩꯗꯣ ꯇꯥꯝꯅꯥꯗꯤ ꯊꯃꯣꯏꯗ ꯇꯤꯡ ꯇꯤꯡ ꯄꯥꯜꯂꯝꯃꯤ꯫ ꯃꯃꯤꯠ ꯏꯉꯥꯡ ꯉꯥꯡꯅ ꯍꯥꯏꯔꯛꯏ, "ꯅꯪꯅ ꯃꯊꯣꯡ ꯃꯔꯝ ꯈꯪꯗꯅ ꯍꯤꯗꯥꯛ ꯀꯥꯞꯇ ꯀꯥꯞꯄꯗꯤ ꯌꯥꯔꯒ, ꯑꯩꯅ ꯃꯊꯣꯡ ꯃꯔꯝ ꯈꯪꯗꯅ ꯊꯕꯛ ꯇꯧꯕꯗꯤ ꯀꯩꯗꯧꯕꯒꯤ ꯌꯥꯔꯣꯏ? ꯑꯩꯗꯤ ꯑꯉꯥꯎꯕꯤꯅꯤꯅ ꯂꯥꯟꯗꯣꯏꯔꯥ? ꯑꯉꯥꯎꯕꯤ ꯑꯉꯥꯎꯕꯤꯅ ꯅꯣꯏꯅ ꯑꯩꯉꯣꯟꯗ ꯐꯥꯖꯤꯜꯂꯒ ꯊꯝꯃꯒ ꯅꯣꯏ꯫" ꯁꯨꯔꯨ ꯊꯛꯀꯠꯄꯒꯤ ꯑꯔꯥꯎꯕ ꯃꯃꯤꯠꯇꯣ ꯑꯃꯨꯛꯀ ꯍꯦꯟꯅ ꯂꯥꯎꯊꯣꯔꯛꯏ꯫ ꯋꯥ ꯉꯥꯡꯒꯦ ꯍꯥꯏꯅ ꯃꯁꯥ ꯈꯤꯇꯪ ꯁꯦꯝꯃꯛꯄꯒ, "ꯑꯅꯥꯕꯗ ꯍꯤꯗꯥꯛ ꯀꯥꯞꯄꯤꯁꯦ ꯃꯊꯣꯡ ꯃꯔꯝ ꯈꯪꯗꯕ ꯅꯠꯇꯦ, ꯐꯅꯕꯅꯦ꯫ ꯇꯨꯝꯕ ꯆꯥꯕ ꯈꯪꯗꯅ ꯑꯩꯈꯣꯏꯅ ꯅꯣꯏꯕꯨ ꯁꯦꯟꯅꯩꯁꯦ ꯅꯣꯏꯒꯤ ꯐꯅꯕꯅꯦ꯫ ꯁꯤꯗ ꯅꯣꯏꯅ ꯃꯔꯝ ꯃꯣꯛꯇ꯭ꯔꯗꯤ ꯑꯩꯈꯣꯏꯁꯨ ꯁꯥꯎꯔꯛꯄ ꯇꯥꯕ꯫ ꯇꯥꯝꯅꯥ, ꯗꯣꯛꯇꯔ ꯅꯔꯁꯁꯨ ꯋꯥꯔꯤꯕꯅꯦ ꯅꯣꯏꯒꯤ ꯍꯣꯠꯅꯕꯗ, ꯑꯗꯨꯅ ꯑꯗꯨꯃꯥꯏꯅ ꯍꯥꯏꯕ ꯐꯠꯇꯦ꯫" ꯇꯥꯝꯅꯥ ꯁꯪꯒꯠꯂ ꯈꯨꯝꯃꯤ, "ꯀꯔꯤ? ꯆꯤꯟꯊꯤꯕ! ꯑꯣꯏꯗꯕ ꯉꯥꯡꯕꯩ ꯀꯩꯅ ꯆꯥꯕ ꯁꯣꯏꯗ꯭ꯔꯕꯅꯤ꯫ ꯅꯪꯁꯨ, ꯃꯥꯁꯨ, ꯑꯁꯤꯁꯨ, ꯑꯁꯤꯁꯨ ꯂꯣꯏꯅ ꯑꯣꯏꯗꯕ ꯉꯥꯡꯉꯤ꯫ ꯇꯧꯁꯤꯟꯅꯕ ꯇꯧꯁꯤꯟꯅꯕꯤ, ꯁꯦꯜ ꯄꯥꯝꯕ ꯉꯥꯛꯇꯅꯤ꯫ ꯊꯨꯏ!" ꯍꯥꯏꯔꯝꯂꯒ ꯃꯃꯥꯏ ꯂꯩꯔꯒ ꯒꯝ ꯒꯝ ꯆꯠꯈ꯭ꯔꯦ꯫ ꯃꯇꯥꯏ ꯃꯇꯥꯏꯗ ꯂꯩꯔꯝꯕ ꯐ꯭ꯂꯥꯋꯔ ꯄꯣꯠꯀꯗꯣ ꯂꯥꯛ ꯂꯥꯛꯇꯅ ꯃꯈꯨꯠꯅ ꯏꯟꯊꯨꯔꯝꯃꯤ꯫ ꯃꯌꯥꯝꯁꯤꯡꯗꯨ ꯃꯈꯨꯠꯅ ꯃꯔꯥꯏꯕꯛꯇ ꯊꯝꯂꯒ ꯈꯥ ꯆꯤꯛꯂꯒ ꯈꯥꯡꯅꯔꯕꯅꯤ꯫ ꯑꯉꯥꯎꯕꯤꯅꯤ ꯃꯌꯥꯝꯒ ꯃꯥꯟꯅꯗꯦ ꯍꯥꯏꯔꯁꯨ ꯊꯕꯛꯅ ꯋꯥꯅꯔꯛꯄ, ꯍꯛꯆꯥꯡꯅ ꯄꯣꯊꯥꯅꯤꯡꯂꯛꯄ ꯇꯥꯟꯖꯥꯗꯗꯤ ꯁꯥꯎꯅꯤꯡꯕꯅꯤ꯫ ꯊꯕꯥꯅ, "ꯁꯨꯔꯨ, ꯅꯪꯁꯨ ꯄꯣꯊꯥꯖꯔꯣ ꯆꯠꯂꯣ꯫" ꯁꯨꯔꯨ ꯗꯣꯛꯇꯔ ꯑꯅꯤꯗꯨꯗ ꯀꯤꯔꯨꯞ ꯀꯤꯔꯨꯞ ꯌꯦꯡꯂꯒ, "ꯍꯣꯏ ꯏꯆꯦ," ꯍꯥꯏꯔꯝꯂꯒ ꯆꯪꯈ꯭ꯔꯦ꯫ ꯂꯩꯔꯝꯕꯁꯤꯡꯗꯨꯁꯨ ꯃꯥꯒꯤ ꯃꯥꯒꯤ ꯊꯣꯛꯄ ꯆꯠꯅꯈ꯭ꯔꯦ꯫ ꯕꯣꯔꯤꯁꯅ ꯋꯥꯏꯔꯝ ꯇꯨꯔꯝ ꯁꯤꯠꯆꯤꯜꯂꯒ ꯃꯆꯦꯅ ꯆꯥꯛ ꯊꯣꯡꯂꯝꯃꯤ꯫ ꯃꯃꯥ ꯏꯕꯦꯝꯃꯗꯨꯗꯤ ꯃꯆꯥꯅꯨꯄꯥꯅ ꯋꯥꯏ ꯁꯤꯠꯈꯤꯕꯗꯨꯗ ꯏꯁꯧ ꯇꯧꯔꯛꯏ꯫ "ꯅꯆꯦꯅ ꯀꯗꯥꯏ ꯂꯩꯈ꯭ꯔꯒꯦ? ꯅꯪꯅ ꯋꯥꯏꯒ ꯁꯤꯠꯂꯛꯏꯁꯤꯅ?" "ꯏꯆꯦꯅ ꯆꯥꯛꯈꯨꯝ ꯆꯪꯈ꯭ꯔꯦ꯫ ꯋꯥꯏꯁꯤꯅ ꯑꯩꯅ ꯁꯤꯜꯂꯛꯄꯅꯦ꯫ ꯀꯩꯗꯧꯔꯒꯦ ꯏꯃꯥ?" "ꯅꯨꯄꯥꯅꯕꯨ ꯑꯗꯨꯝꯕ ꯊꯕꯛ ꯇꯧꯅꯕ ꯍꯧꯅꯗꯦꯗ꯫ ꯏꯃꯥ ꯇꯧꯒꯦ ꯀꯗꯥꯏ? ꯁꯨꯝꯁꯤꯠꯇ ꯄꯤꯔꯛꯎ" ꯍꯥꯏꯗꯨꯅ ꯂꯧꯅꯕ ꯍꯣꯠꯅꯩ꯫ ꯃꯆꯥꯅꯨꯄꯥꯅ ꯌꯥꯗꯦ꯫ ꯃꯃꯥꯁꯤ ꯂꯥꯏꯔꯤꯛ ꯂꯥꯏꯁꯨ ꯀꯌꯥꯒ ꯇꯝꯃꯛꯇꯕꯒ, ꯈꯔ ꯈꯨꯅꯨꯡ ꯆꯨꯕꯒ ꯌꯨꯝꯒꯤ ꯊꯕꯛ ꯏꯪꯈꯥꯡ ꯀꯨꯞꯅꯣꯝꯁꯦ ꯅꯨꯄꯤꯅ ꯂꯣꯏꯅ ꯇꯧꯒꯅꯤ ꯍꯥꯏꯅ ꯂꯩꯕ ꯃꯤꯗꯥꯅꯤ꯫ ꯕꯣꯔꯤꯁꯅ, "ꯑꯁ ꯏꯃꯥ, ꯅꯨꯡꯉꯥꯏꯈꯤꯗ꯭ꯔꯦꯗ꯫ ꯑꯩ ꯁꯤꯠꯂꯒꯦ, ꯂꯣꯏꯗꯧꯔꯦꯕ꯫" "ꯍꯩ ꯃꯍꯥꯆꯟꯗꯥꯟ, ꯇꯧꯍꯩꯗꯦꯅꯦ ꯑꯗꯨꯝꯕ ꯊꯕꯛꯇꯣ꯫ ꯑꯗꯨꯅꯅꯤ ꯏꯃꯥꯅ ꯍꯥꯏꯔꯤꯁꯦ, ꯅꯨꯄꯥ ꯅꯈꯣꯏꯗꯤꯅꯦ ꯖꯇ꯭ꯔꯥ ꯅꯥꯟꯅ ꯇꯧꯔꯒ ꯊꯕꯛ ꯆꯠꯊꯣꯛꯀꯗꯕꯅꯤ꯫ ꯇꯨꯝ ꯍꯧꯒꯠꯂꯛꯄꯗ ꯑꯃꯣꯠꯄ ꯃꯔꯛꯇ, ꯏꯃꯨꯡ ꯃꯥꯡꯒꯣꯜ ꯄꯨꯛꯆꯥꯏ ꯆꯥꯏꯕ ꯃꯔꯛꯇꯅꯦ ꯍꯧꯒꯠꯂꯒ ꯁꯨꯝꯆꯤꯠ ꯍꯥꯟꯅ ꯃꯥꯌꯣꯛꯅꯕ ꯍꯧꯅꯗꯦꯅꯦ꯫ ꯁꯨꯝꯕ ꯐꯠꯇꯕ ꯃꯌꯥꯝꯁꯦ ꯑꯣꯛꯅꯔꯒ ꯆꯠꯂꯗꯤ ꯀꯃꯥꯏꯅ ꯃꯥꯡꯒꯣꯜ ꯑꯣꯏꯗꯣꯏꯅꯣ? ꯁꯤꯗꯅꯦ ꯑꯩꯅ ꯃꯁꯛ ꯊꯤꯔꯁꯨ ꯃꯤꯔꯛ ꯈꯔ ꯇꯤꯟꯕ, ꯃꯄꯥꯟ ꯈꯔ ꯊꯣꯛꯄ ꯅꯨꯄꯤꯅ ꯐꯔꯦꯅ ꯈꯜꯂꯛꯏꯁꯦ꯫ ꯀꯔꯤ ꯑꯃꯨꯛ ꯇꯧꯔꯒꯦ? ꯏꯃꯥꯅ ꯍꯥꯏꯁꯤꯗ ꯀꯔꯤ ꯑꯔꯥꯟꯕ ꯌꯥꯎꯔꯒꯦ?" "ꯏꯃꯥꯒꯤ ꯋꯥꯈꯜꯗꯣ ꯌꯥꯗ꯭ꯔꯦ꯫ ꯅꯨꯄꯤꯅ ꯈꯛ ꯏꯃꯨꯡꯒꯤ ꯊꯕꯛ ꯏꯪꯈꯥꯡ ꯇꯧꯅꯤ ꯍꯥꯏꯕ ꯏꯃꯥꯒꯤ ꯋꯥꯈꯜꯗꯣ, ꯑꯗꯨꯅꯦ ꯑꯩꯅ ꯂꯋꯥꯏꯒꯤ ꯀꯣꯛ ꯍꯥꯏꯔꯛꯇꯣꯏꯁꯦ꯫ ꯏꯆꯦꯁꯨ ꯑꯩꯁꯨ ꯆꯞ ꯃꯥꯟꯅꯅ ꯊꯕꯛ ꯆꯠꯇꯣꯏꯅꯤ꯫ ꯁꯤꯗ ꯃꯇꯦꯡ ꯁꯠ ꯁꯠ ꯄꯥꯡꯁꯟꯅꯔꯒ ꯍꯣꯠꯅꯃꯤꯟꯅꯗ꯭ꯔꯗꯤ ꯏꯆꯦꯗ ꯂꯣꯏ ꯇꯧꯍꯟꯒꯗ꯭ꯔꯣ? ꯏꯃꯨꯡ ꯃꯥꯡꯒꯣꯜ ꯁꯤꯠꯄ ꯁꯦꯡꯕ ꯂꯣꯏꯔꯝꯈꯤꯔꯣꯏꯅ ꯑꯩꯁꯦ ꯐꯃꯨꯡꯗꯩ ꯀꯨꯝꯊꯗꯕꯤ ꯉꯥꯏꯔ ꯂꯩꯌꯣ ꯍꯥꯏꯔꯕ? ꯏꯃꯨꯡ ꯃꯥꯡꯒꯣꯜ ꯁꯤꯠ ꯁꯦꯡꯕꯒꯤ ꯁꯨꯝꯆꯤꯠꯄ ꯍꯥꯏꯕꯕꯨ ꯀꯩꯗꯧꯕꯩ ꯃꯥꯡꯒꯣꯜ ꯑꯣꯏꯔꯣꯏꯗꯣꯏꯅꯣ? ꯌꯨꯝꯒꯤ ꯅꯨꯄꯤꯗ ꯂꯣꯏꯅ ꯁꯤꯟꯅꯊꯣꯛꯄꯗꯨꯅ ꯍꯦꯟꯅ ꯑꯩ ꯃꯥꯡꯒꯣꯜ ꯑꯣꯏꯔꯣꯏ꯫ ꯂꯥꯏꯅ ꯋꯥꯔꯛꯀꯦ ꯍꯥꯏꯔꯛꯀꯅꯤ꯫" "ꯍꯥꯏ, ꯊꯥꯏꯅ ꯂꯥꯏ ꯍꯥꯛꯇꯛꯇꯒꯤ ꯆꯠꯅꯔꯛꯑꯕꯅꯤꯀꯣ꯫ ꯇꯤꯡꯈꯦꯠ ꯂꯥꯏꯈꯦꯠꯀꯅꯨ꯫ ꯅꯣꯏ ꯅꯍꯥꯁꯤꯡꯁꯦ ꯀꯥ ꯑꯃ ꯍꯦꯟꯃꯜꯂꯤ꯫ ꯑꯣꯖꯥ ꯌꯥꯝ ꯁꯥꯏ꯫ ꯅꯨꯄꯤꯗꯤ ꯊꯥꯏꯅꯗꯒꯤ ꯍꯧꯅ ꯃꯄꯥꯟ ꯊꯣꯛꯅꯗꯤꯌꯦ꯫ ꯑꯗꯨꯅ ꯑꯩꯈꯣꯏꯅ ꯁꯨꯝꯆꯤꯠ ꯑꯣꯛꯅꯕ ꯐꯠꯇ ꯍꯥꯎꯗꯤ ꯁꯦꯡꯕꯗꯤ ꯀꯥꯏꯗꯦꯅꯦ꯫" "ꯑꯁ ꯏꯃꯥ, ꯈꯥꯟꯗꯣ, ꯃꯇꯝ ꯌꯥꯝ ꯃꯥꯡꯍꯜꯂꯦ꯫ ꯉꯁꯥꯏꯅ ꯋꯥꯏ ꯁꯤꯠꯄ ꯂꯣꯏꯔꯗꯕꯁꯦ ꯑꯣꯟꯊꯣꯛꯅ ꯌꯦꯠꯈ꯭ꯔꯦ꯫" ꯍꯥꯏꯔꯒ ꯃꯈꯥ ꯇꯥꯅ ꯋꯥꯏ ꯁꯤꯠꯂꯤ꯫ ꯃꯆꯥꯗ ꯉꯥꯡꯕ ꯌꯥꯔꯛꯇꯕꯗꯨꯗ ꯃꯆꯥꯅꯨꯄꯤꯗ ꯑꯃꯨꯛ ꯑꯣꯟꯁꯤꯟꯕ ꯆꯥꯛꯈꯨꯝꯗ ꯆꯪꯉꯛꯏ꯫ ꯆꯥꯛ ꯀꯟꯅ ꯊꯣꯡꯉꯤꯕ ꯃꯆꯥꯗꯨꯗ ꯃꯥꯒꯤ ꯃꯤꯆꯩ ꯊꯥꯗꯕ ꯑꯃꯨꯛ ꯍꯧꯔꯛꯏ꯫ ꯌꯥꯍꯧꯗꯣ ꯈꯔ ꯉꯟꯅ ꯍꯧꯒꯠꯂꯒ ꯏꯃꯨꯡ ꯃꯥꯡꯒꯣꯜ ꯋꯥꯏ ꯁꯤꯠ ꯁꯦꯡꯂꯒ ꯂꯥꯏꯗꯨꯛ ꯉꯟꯇꯥꯅ ꯀꯠꯂꯀꯥꯟꯗ ꯅꯅꯥꯎꯄꯥꯁꯦ ꯍꯧꯒꯠꯆꯔꯗꯤ ꯐꯔꯣꯏꯗ꯭ꯔꯥ? ꯋꯥꯏꯔꯝ ꯐꯥꯎ ꯁꯤꯠꯇ꯭ꯔꯤꯉꯩꯗ ꯍꯧꯒꯠꯂꯛꯂꯒ ꯀꯗꯥꯏꯗꯒꯤ ꯐꯗꯣꯏꯅꯣ? ꯏꯕꯦꯝꯃ, ꯌꯥꯍꯧꯗꯣ ꯈꯔ ꯉꯟꯕ ꯇꯝꯃꯨꯅꯦ꯫ ꯑꯩꯁꯨ ꯉꯔꯥꯡ ꯊꯦꯡꯅ ꯇꯨꯝꯃꯤ꯫ ꯅꯆꯥꯅꯨꯄꯥ ꯈꯛ ꯅꯠꯇꯤꯌꯦ ꯊꯕꯛ ꯆꯠꯂꯤꯁꯦ, ꯑꯩꯁꯨꯅꯦ꯫ ꯀꯔꯤ ꯏꯃꯥꯅꯣ ꯁꯤꯕꯣ? ꯑꯇꯣꯝꯕꯤ ꯕꯦꯠ ꯌꯥꯝ ꯃꯥꯜꯂꯦ꯫ ꯊꯨꯖꯤꯟ ꯀꯟ, ꯅꯆꯤꯟꯗꯣ ꯀꯟꯒꯅꯨ꯫ ꯅꯨꯄꯥꯒ ꯅꯨꯄꯤꯒ ꯃꯥꯟꯅ ꯌꯥꯕ꯭ꯔꯣ? ꯅꯨꯄꯥ ꯍꯥꯏꯕꯁꯤꯗꯤ ꯁꯥꯐꯝ ꯂꯥꯟꯐꯝ ꯈꯪꯕ ꯅꯠꯇꯦ꯫ ꯑꯗꯨꯅ ꯑꯍꯥꯟꯕ ꯖꯇ꯭ꯔꯥꯗ ꯑꯐꯕ ꯉꯥꯛꯇ ꯎꯍꯟꯒꯗꯕꯅꯤ꯫ ꯑꯩꯅ ꯆꯠꯊꯣꯛꯏꯁꯤꯅ ꯀꯩ? ꯑꯩꯁꯨ ꯁꯥꯟꯅꯕ ꯆꯠꯄ ꯅꯠꯇꯕꯅꯤꯅ ꯋꯥꯏꯌꯦ꯫ ꯊꯕꯛ ꯍꯜꯂꯛꯑꯒ ꯑꯩꯒꯤ ꯇꯣꯉꯥꯟꯕ ꯊꯕꯛ ꯑꯃꯨꯛ ꯇꯧꯔꯤꯅꯤ ꯏꯃꯥ꯫ ꯑꯣꯏꯔꯣꯏ ꯄꯥꯔꯣꯏꯗꯕꯗꯨꯗ ꯃꯇꯝ ꯃꯥꯡꯍꯜꯂꯒ ꯂꯩꯗꯧ ꯁꯔꯨꯛꯅꯦ, ꯉꯟꯇꯥꯅ ꯇꯨꯝꯃꯨ, ꯉꯟꯇꯥꯅ ꯍꯧꯒꯠꯂꯣ꯫ ꯏꯃꯨꯡꯒꯤ ꯀꯨꯞꯅꯣꯝ ꯌꯦꯡꯁꯤꯜꯂꯨ, ꯌꯥꯎꯁꯤꯜꯂꯨ꯫ ꯍꯌꯦꯡꯋꯥꯏ ꯅꯋꯥ ꯅꯥꯏꯕꯗ ꯑꯍꯜ ꯂꯃꯟ ꯆꯦꯟꯊꯗꯅꯕ꯫ ꯅꯨꯄꯤ ꯅꯣꯏꯗ ꯑꯩꯅ ꯊꯕꯛ ꯇꯧ, ꯁꯦꯜ ꯇꯥꯜꯂꯨ ꯍꯥꯏꯈ꯭ꯔꯕ꯭ꯔꯣ? ꯐꯤꯁꯥ ꯀꯣꯟ ꯑꯃ ꯂꯩꯔꯒꯅꯦ, ꯌꯨꯝꯗ ꯍꯦꯟꯗꯣꯛꯇꯅ ꯁꯦꯜ ꯇꯥꯟꯕꯁꯨ ꯗꯃꯥꯗ ꯌꯥꯏ꯫ ꯃꯆꯥꯅ ꯉꯥꯡꯂꯤ ꯃꯌꯥꯝꯗꯣ ꯎꯇꯣꯡ ꯑꯍꯣꯕꯗ ꯋꯥ ꯉꯥꯡꯕꯒꯨꯝꯅ ꯃꯅꯥꯗ ꯍꯥꯞꯇꯦ, ꯌꯦꯠꯇ ꯇꯥꯔꯒ ꯑꯣꯏꯗ ꯊꯥꯗꯣꯛꯈꯤ꯫ ꯃꯥꯅ ꯇꯧꯕꯅ, ꯃꯥꯅ ꯉꯥꯡꯕꯅ, ꯃꯥꯅ ꯈꯟꯕꯅ ꯆꯨꯝꯃꯦ ꯆꯠꯄ ꯃꯃꯥꯅꯤ꯫ ꯑꯉꯥꯡꯁꯤꯡꯅ ꯉꯥꯡꯂꯤꯗꯣ ꯑꯉꯥꯡꯒꯤ ꯋꯥꯈꯜꯅꯤ ꯍꯥꯏꯅ ꯊꯣꯏꯅ ꯑꯗꯨꯝ ꯁꯥꯎꯔꯝꯃꯤ꯫ ꯅꯤꯉꯣꯜꯁꯨ ꯄ꯭ꯔꯣꯛ ꯄ꯭ꯔꯣꯛ ꯆꯥꯛꯂꯒ ꯂꯩꯍꯧꯏ꯫ ꯁꯥꯎꯅꯤꯡꯉꯤꯅꯤ ꯍꯥꯏꯅ ꯆꯥꯛꯇꯣ ꯊꯣꯡꯐꯝ ꯊꯣꯛꯄ ꯄ꯭ꯔꯞ ꯄ꯭ꯔꯞ ꯊꯣꯡꯉꯝꯃꯒ ꯊꯣꯔꯛꯏ꯫ ꯃꯐꯤ ꯃꯔꯣꯜ ꯁꯠ ꯁꯠ ꯍꯣꯡꯂꯒ ꯃꯌꯨꯝꯗꯤ ꯂꯩꯅꯤꯡꯗꯕꯒꯤ ꯊꯣꯛꯂꯛꯏ ꯉꯟꯇꯥꯅ꯫ ꯊꯕꯛ ꯃꯐꯝꯗ ꯉꯟꯇꯥꯅ ꯌꯧꯔꯨꯔꯁꯨ ꯉꯟꯃꯟꯕꯅ ꯏꯀꯥꯏꯕꯒꯤ ꯃꯈꯣꯡꯅ ꯃꯇꯦꯛ ꯑꯃ ꯆꯠꯂꯒ ꯃꯇꯝ ꯂꯧꯒꯦ ꯈꯟꯅ ꯃꯈꯣꯡꯅ ꯐꯅ ꯁꯥꯡꯅ ꯇꯞꯂꯤ ꯇꯞꯂꯤ ꯂꯥꯛꯏ꯫ ꯃꯅꯥꯎꯄꯥꯅ ꯂꯥꯛꯀꯗꯕ ꯂꯝꯕꯤꯅꯤꯅ ꯇꯨꯡ ꯍꯟ ꯍꯟꯗꯨꯅ ꯃꯅꯥꯎꯄꯥ ꯊꯣꯔꯛꯄ꯭ꯔꯥ ꯌꯦꯡꯂꯤ꯫ ꯂꯥꯞꯅ ꯊꯧꯔꯛꯄꯗꯨ ꯎꯕꯅ ꯆꯦꯟꯁꯤꯜꯂꯒ ꯒꯥꯔꯤ ꯈꯥꯝꯃꯤꯕ ꯑꯃꯒꯤ ꯃꯔꯨꯝꯗ ꯂꯣꯠꯈꯤꯔꯝꯃꯤ꯫ ꯆꯦꯞꯊꯔ ꯌꯦꯡꯉꯤ ꯄꯥꯛꯊ ꯄꯥꯛꯊꯗꯅ꯫ ꯐꯅ ꯁꯥꯡꯅ ꯍꯦꯟꯗꯣꯛꯂꯒ ꯊꯧꯈꯤꯕꯗꯨꯗ ꯁꯣꯔ ꯐꯨ ꯂꯥꯎ ꯀꯥꯝꯃꯒ ꯍꯧꯒꯠꯂꯛꯏ꯫ ꯃꯊꯕꯥꯛ ꯄꯥꯏꯔꯒ ꯈꯪꯄ꯭ꯔꯦꯛ ꯈꯪꯅ ꯍꯥꯏꯔꯛꯏ, "ꯑꯣꯏ ꯄꯥ!" ꯂꯦꯞꯄꯝꯕꯗꯨꯗ ꯈꯪꯄ꯭ꯔꯦꯛ ꯈꯪꯕꯅꯤ꯫ ꯑꯦꯔꯣꯟꯅ ꯅꯣꯛꯃꯤ ꯅꯣꯛꯃꯤ꯫ "ꯀꯅꯥ ꯎꯔꯅꯤꯅ ꯂꯣꯠꯂꯝꯃꯤꯅꯣ ꯁ꯭ꯋꯥꯏꯗ?" "ꯍꯤꯔꯣ ꯎꯔꯅꯤꯅ ꯂꯣꯠꯂꯝꯃꯤꯅꯤ꯫" "ꯍꯦꯔꯣꯗꯤ ꯑꯩꯅꯦ, ꯕꯦꯠ ꯎꯔꯅꯤꯅ ꯂꯣꯠꯄ ꯑꯣꯏꯔꯝꯅꯤ꯫" ꯗꯣꯛꯇꯔꯅ ꯁꯥꯏꯠ ꯍꯦꯔꯣ, ꯃꯇꯥꯏꯗ ꯂꯦꯞꯄꯒ ꯀꯞꯍꯧꯕ, ꯃꯤꯅ ꯊꯨꯡꯅꯈ꯭ꯔꯒ ꯃꯥꯅ ꯁꯦꯠ ꯑꯣꯏꯔꯒ ꯂꯩꯍꯧꯕ ꯁꯥꯏꯠ ꯍꯦꯔꯣꯗꯣ꯫ ꯁꯥꯏꯠ ꯍꯦꯔꯣꯅ ꯍꯤꯔꯣ ꯊꯛ ꯂꯥꯎ ꯑꯣꯏꯔꯛꯄꯁꯨ ꯌꯥꯎꯕꯅꯤ꯫ ꯍꯥꯏꯗꯤ ꯁꯤꯅ ꯁꯥꯏꯠ ꯍꯦꯔꯣ ꯑꯣꯏꯗꯧ ꯃꯥꯜꯂꯤ ꯀꯥꯏ ꯍꯥꯏꯔꯒ ꯑꯁꯦꯡꯕ ꯍꯤꯔꯣꯒ ꯑꯣꯏꯔ ꯂꯩꯔꯝꯕꯗꯣ꯫ ꯅꯤꯉꯣꯜ ꯈꯨꯝꯗꯦ꯫ ꯑꯦꯔꯣꯟꯅ, "ꯊꯕꯛ ꯆꯠꯇꯣꯏꯔꯣ? ꯈꯣꯡ ꯅꯥ ꯐꯔꯕꯣ?" ꯁꯥꯎꯅꯤꯡꯕꯒꯤ ꯃꯌꯥꯏꯅ ꯃꯈꯣꯡ ꯅꯥꯔꯦ ꯐꯥꯎ ꯀꯥꯎꯔꯤꯕꯅꯤ꯫ ꯍꯧꯖꯤꯛꯇ ꯃꯅꯥꯛ ꯃꯍꯥꯛ ꯃꯁꯥꯁꯦ ꯑꯅꯥꯕ ꯃꯤꯅꯤꯀꯣ ꯈꯪꯉꯛꯄꯗ ꯁ꯭ꯋꯥꯏ ꯂꯥꯎꯏ꯫ ꯃꯈꯣꯡꯗꯨꯗ ꯌꯦꯡꯊꯩ꯫ ꯀꯩꯁꯨ ꯇꯧꯔꯝꯗꯦ꯫ ꯑꯗꯨꯕꯨ ꯁꯥꯡꯅ ꯆꯠꯄꯩ ꯈꯤꯇꯪꯗꯤ ꯆꯩꯅꯥꯈꯣꯜ ꯐꯥꯎꯔꯛꯏ꯫ "ꯐꯔꯦ꯫ ꯌꯥꯝ ꯊꯨꯏꯌꯦ ꯐꯕ꯫ ꯂꯩꯍꯧꯔꯣꯀꯣ, ꯆꯠꯂꯨꯈꯤꯒꯦ꯫" ꯑꯦꯔꯣꯟꯁꯨ "ꯇꯣꯡꯉꯛꯑꯣ, ꯊꯤꯜꯂꯝꯃꯒꯦ"ꯒ ꯍꯥꯏꯔꯝꯗ ꯊꯧꯈꯤ꯫ ꯅꯤꯉꯣꯜꯗꯣ ꯃꯨꯔꯨꯝ ꯃꯨꯔꯨꯝ ꯁꯣꯜꯂꯛꯏ꯫ "ꯇꯣꯡꯁꯨ ꯇꯣꯡꯕꯤꯔꯣꯏꯗꯕꯗ ꯊꯤꯜꯂꯝꯃꯒꯦꯒ ꯍꯥꯏꯔꯝꯗꯦꯅꯦ꯫ ꯏꯔꯥꯡꯅ ꯃꯔꯣꯜ ꯑꯃ ꯀꯜꯂꯤꯕ꯫ ꯗꯤꯜ ꯂꯦꯟꯕꯕꯨꯗꯤ ꯑꯣꯏꯔꯝꯅꯤ ꯈꯪꯉꯤ꯫ ꯑꯗꯨ ꯑꯣꯏꯁꯨ ꯍꯥꯏꯔꯝꯕꯗꯤ ꯌꯥꯏ ꯍꯥꯏꯕꯅꯤꯗ, ꯄꯨꯅꯤꯡꯗ꯭ꯔꯃꯛꯁꯨ꯫ ꯑꯩꯅ ꯀꯩꯁꯨ ꯇꯣꯡꯕꯤꯔꯣꯏꯗꯕꯗ ꯈꯪꯉꯤꯕ, ꯇꯦꯛꯁ ꯊꯥꯞꯅ ꯊꯥꯔꯛꯑꯣ꯫" ꯑꯔꯥꯛꯄ ꯑꯣꯇꯣ ꯑꯃ ꯂꯥꯛꯄꯒ ꯃꯥꯁꯨ ꯇꯣꯡꯈꯠꯈ꯭ꯔꯦ꯫ ꯊꯕꯛ ꯃꯐꯝꯂꯣꯝ ꯆꯠꯈ꯭ꯔꯦ꯫ ꯀꯦꯃꯦꯔꯥ ꯊꯦꯠꯇꯕ ꯁ꯭ꯇꯣꯔ ꯔꯨꯝ ꯑꯗꯨꯗꯅꯤ ꯁꯨꯔꯨ ꯆꯪꯉꯛꯂꯒ ꯅꯤꯡꯈꯣꯝꯕꯗ ꯀꯣꯜ ꯇꯧꯔꯛꯄꯗꯣ꯫ ꯇꯥꯝꯅꯥꯒꯤ ꯆꯤꯡꯅꯕ ꯋꯥꯉꯥꯡ, ꯃꯑꯣꯡ ꯃꯇꯧ ꯈꯨꯗꯤꯡꯃꯛ ꯇꯝꯃꯛꯂꯝꯃꯤ꯫ ꯅꯤꯡꯈꯣꯝꯕꯁꯨ ꯃꯌꯥꯝꯗꯨ ꯇꯥꯕꯗ ꯄꯥꯈꯠꯂꯛꯏ꯫ ꯁꯨꯔꯨꯅ, "ꯍꯥꯟꯅꯁꯨ ꯃꯥꯁꯦ ꯃꯌꯥꯝꯒ ꯃꯥꯟꯅꯗꯦ꯫ ꯑꯗꯨꯕꯨ ꯋꯥ ꯁꯨꯛꯉꯥꯡ ꯉꯥꯡꯊꯣꯔꯛꯇꯕꯒꯤ ꯑꯩꯈꯣꯏꯅ ꯈꯪꯕ ꯉꯝꯗꯕꯅꯤ꯫ ꯍꯧꯖꯤꯛꯇꯤ ꯑꯀꯤ ꯑꯀꯤꯕ ꯄꯥꯈꯠꯄ ꯋꯥꯉꯥꯡ ꯌꯥꯝ ꯉꯥꯡꯉꯤ꯫ ꯃꯍꯥꯛ ꯋꯥꯈꯜꯗꯤ ꯇꯥꯔꯛꯂꯒ ꯇꯧꯁꯤꯟꯅꯔꯤꯕ꯭ꯔꯥ ꯍꯥꯏꯅ ꯆꯤꯡꯅꯩ ꯑꯩ꯫ ꯑꯩꯅ ꯀꯥꯞꯄꯣ ꯍꯥꯏꯕ ꯍꯤꯗꯥꯛꯇꯣ ꯍꯧꯖꯤꯛ ꯅꯪ ꯀꯥꯞꯄꯤꯕ ꯅꯠꯇ꯭ꯔꯥ? ꯅꯨꯡꯇꯤꯒꯤ ꯀꯥꯞꯄ꯭ꯔꯥ?" "ꯁꯥꯔ, ꯅꯨꯡꯇꯤꯒꯤ ꯄꯨꯡ ꯐꯥꯎ ꯁꯣꯏꯅꯗꯅ ꯀꯥꯞꯄꯤ꯫" ꯅꯤꯡꯈꯣꯝꯕ ꯆꯤꯡꯅꯕ ꯍꯦꯟꯒꯠꯂꯛꯏ꯫ "ꯏꯟꯖꯦꯛꯁꯟꯗꯨ ꯀꯥꯞꯄꯗꯤ ꯃꯥ ꯃꯌꯥꯝꯒ ꯃꯥꯟꯅꯗꯕ, ꯃꯤ ꯃꯁꯛ ꯈꯪꯗꯕ, ꯁꯨꯝꯕ ꯁꯤꯝꯇꯣꯝ ꯃꯌꯥꯝꯁꯦ ꯎꯠꯂꯛꯀꯗꯕꯅꯤ꯫ ꯑꯗꯨꯕꯨ ꯃꯥꯅ ꯅꯣꯔꯃꯦꯜꯒꯨꯝꯅ ꯃꯥꯒꯤ ꯃꯑꯣꯡ ꯃꯇꯧꯗ ꯆꯦꯟꯖ ꯂꯥꯛꯇ꯭ꯔꯗꯤ ꯑꯁꯣꯏꯕ ꯑꯃ ꯌꯥꯎꯔꯤ꯫ ꯍꯤꯗꯥꯛꯇꯨ ꯆꯨꯝꯗꯤ ꯆꯨꯝꯃꯤꯀꯣ?" "ꯆꯨꯝꯃꯤ ꯁꯥꯔ꯫" "ꯍꯧꯖꯤꯛ ꯗꯣꯁ ꯑꯅꯤ ꯀꯥꯞꯁꯤꯜꯂꯨ, ꯑꯗꯨꯒ ꯑꯃꯨꯛ ꯌꯦꯡꯉꯨ, ꯄꯥꯎ ꯄꯤꯔꯛꯑꯣ꯫" "ꯍꯣꯏ꯫" ꯊꯝꯈ꯭ꯔꯒ ꯃꯥꯁꯨ ꯔꯨꯝꯗꯨꯗꯩ ꯊꯣꯔꯛꯏ꯫ ꯍꯤꯗꯥꯛꯇꯨ ꯑꯃꯨꯛꯀ ꯀꯥꯞꯅꯕ ꯁꯤꯔꯤꯟꯁꯇ ꯆꯤꯡꯂꯒ ꯄꯣꯀꯦꯠꯇ ꯍꯥꯞꯆꯤꯟꯈ꯭ꯔꯦ꯫ ꯑꯗꯨꯒ ꯇꯥꯝꯅꯥꯒꯤ ꯀꯥ ꯆꯪꯉꯛꯄꯗ ꯇꯥꯝꯅꯥ ꯂꯩꯔꯝꯗ꯭ꯔꯦ꯫ ꯊꯣꯔꯛꯂꯒ ꯀꯥꯎꯟꯇꯔꯗ ꯍꯪꯂꯝꯃꯤ, "ꯄꯦꯁꯦꯟꯈꯩ ꯀꯥꯏ ꯀꯥꯏ ꯆꯠꯅꯈ꯭ꯔꯒꯦ ꯏꯇꯥꯛ ꯇꯥꯛꯏꯁꯦ?" ꯕꯣꯔꯤꯁꯅ, "ꯐꯥꯎꯟꯗꯦꯁꯟ ꯗꯦꯒꯤ ꯁꯣꯁꯦꯜ ꯋꯥꯔꯛ ꯇꯧꯕ ꯂꯣꯏꯅ ꯃꯄꯥꯟꯂꯣꯝ ꯂꯩꯔꯝꯅꯤ꯫ ꯃꯣꯔꯅꯤꯡ ꯑꯦꯛꯁꯔꯁꯥꯏꯁ ꯑꯣꯏꯅ ꯃꯣꯏ ꯊꯕꯛ ꯁꯨꯍꯟꯁꯦꯅ ꯁꯥꯔ ꯍꯣꯏ ꯃꯌꯥꯝꯅ ꯄꯨꯊꯣꯛꯈꯤꯕꯅꯤ꯫" "ꯑꯣ꯫" ꯍꯥꯏꯔꯝꯂꯒ ꯃꯥꯁꯨ ꯍꯤꯗꯥꯛꯇꯣ ꯊꯝꯕ ꯆꯪꯉꯛꯂꯝꯃꯤ꯫ ꯃꯥꯅ ꯍꯦꯛ ꯍꯤꯗꯥꯛꯇꯨ ꯊꯅꯝꯃꯒ ꯊꯣꯛꯈꯤꯕꯒ ꯁ꯭ꯇꯥꯐ ꯌꯨꯅꯤꯐꯣꯔꯝꯗ ꯀꯦꯞ ꯎꯞꯄ, ꯃꯆꯤꯟꯕꯥꯜ ꯃꯥꯛꯁ ꯎꯞꯁꯤꯟꯕ ꯅꯨꯄꯥ ꯑꯃꯅ ꯇꯨꯃꯤꯟꯅ ꯊꯣꯡꯅꯥꯎꯗꯒꯤ ꯂꯤꯠꯁꯤꯜꯂꯛꯂꯒ ꯍꯤꯗꯥꯛꯇꯣ ꯇꯣꯉꯥꯟ ꯕꯣꯛꯁ ꯑꯃꯗ ꯌꯥꯎꯕꯁꯤꯡ ꯂꯣꯏꯅ ꯆꯦꯟꯖ ꯇꯧꯊꯣꯛꯂꯝꯂꯒ ꯊꯨꯅ ꯑꯃꯨꯛ ꯊꯣꯛꯈ꯭ꯔꯦ꯫ ꯀꯅꯥꯝꯇ ꯎꯍꯧꯔꯝꯗꯦ꯫ ꯁꯣꯝꯗꯅ ꯃꯄꯥꯟꯗꯨꯗ ꯃꯌꯥꯝꯗꯣ ꯂꯩꯈꯣꯡ ꯁꯦꯡꯕ, ꯄꯥꯝꯕꯤꯒꯤ ꯑꯀꯪꯕ ꯃꯅꯥ ꯂꯧꯊꯣꯛꯄ, ꯋꯥꯏ ꯁꯤꯠꯄ ꯇꯧꯔꯝꯃꯤ꯫ ꯃ꯭ꯌꯨꯅꯤꯁꯤꯄꯥꯂꯤꯇꯤꯒꯤ ꯀꯥꯡꯕꯨ ꯈꯔꯁꯨ ꯀꯧꯔꯗꯨꯅ ꯌꯥꯎꯔꯝꯃꯤ꯫ ꯇꯥꯝꯅꯥꯁꯨ ꯃꯈꯥꯗ ꯅꯤꯡꯒꯥꯡ ꯐꯝꯃꯒ ꯑꯇꯦꯟꯕ ꯅꯥꯄꯤ ꯃꯊꯛꯇ ꯇꯥꯔꯤꯕ ꯑꯀꯪꯕ ꯎꯅꯥꯁꯤꯡꯗꯣ ꯈꯨꯜꯂꯝꯃꯤ꯫ ꯅꯥꯀꯟꯗ ꯅꯦꯝꯅ ꯍꯧꯕ ꯂꯩ ꯄꯥꯝꯕꯤꯗꯨꯗꯒꯤ ꯂꯥꯝꯂꯒ ꯂꯩ ꯃꯆꯥ ꯑꯍꯨꯝ ꯄꯠ ꯄꯠ ꯊꯠꯂꯒ ꯑꯣꯏꯒꯤ ꯅꯥꯞꯄꯗ ꯁꯠ ꯆꯤꯟꯁꯤꯜꯂꯤ꯫ ꯑꯍꯜ ꯑꯃꯅ ꯆꯪꯉꯛꯂꯒ, "ꯀꯔꯥꯡꯗ ꯂꯤꯊꯣꯛꯑꯒ ꯆꯤꯜꯂꯨ꯫ ꯃꯤꯅ ꯃꯍꯩ ꯇꯧꯁꯤꯜꯂꯛꯂꯝꯃꯗꯤ ꯅꯪ ꯁꯤꯕ꯭ꯔꯥ ꯉꯥꯎꯕ꯭ꯔꯥ ꯇꯧꯖꯅꯤ ꯃꯖꯥ ꯏꯕꯦꯝꯃ꯫" ꯇꯥꯝꯅꯥꯁꯨ ꯀꯤꯕꯒꯤ ꯁꯠ ꯂꯪꯊꯣꯛꯈꯤ꯫ ꯂꯥꯞꯅ ꯂꯩ ꯆꯤꯟꯕꯗꯣ ꯄꯛꯆꯩ ꯍꯥꯏꯅ ꯌꯦꯡꯂꯝꯕ ꯅꯨꯄꯥꯗꯣ ꯂꯩꯅ ꯅꯥꯞꯄꯗꯒꯤ ꯁꯠꯇꯣꯛꯂ ꯍꯨꯟꯗꯣꯛꯈ꯭ꯔꯕꯗ ꯈꯤꯇꯪ ꯃꯥꯏꯊꯣꯡ ꯍꯣꯡꯉꯤ꯫ ꯆꯪꯁꯤꯜꯂꯒ ꯈꯨꯟꯒꯠꯂꯤ ꯂꯩꯗꯣ, ꯑꯗꯨꯒ ꯃꯅꯥꯛ ꯆꯪꯁꯤꯜꯂꯛꯂꯒ ꯇꯥꯝꯅꯥꯗ ꯄꯤꯔꯛꯏ꯫ ꯑꯗꯨꯕꯨ ꯇꯥꯝꯅꯥꯁꯨ ꯂꯩꯗꯣ ꯂꯧ ꯌꯥꯔꯝꯗꯦ꯫ ꯅꯣꯛꯐꯦꯠꯇꯨꯝ ꯇꯧꯔꯒ ꯅꯥꯞꯄꯗ ꯃꯁꯝꯗꯨ ꯌꯦꯠꯁꯤꯟꯈ꯭ꯔꯒ, "ꯅꯥꯞꯄꯗ ꯆꯤꯜꯂꯛꯑꯣ꯫" ꯐꯤꯔꯦꯞꯄꯁꯨ ꯐꯝꯊꯔꯛꯏ꯫ ꯇꯥꯝꯅꯥꯒꯤ ꯃꯀꯣꯛꯇꯨꯗ ꯀꯛꯁꯤ ꯀꯣꯛ ꯍꯠꯂꯤ꯫ "ꯃꯖꯥ ꯏꯕꯦꯝꯃ, ꯚꯥꯞ ꯐꯅꯨ꯫ ꯂꯩꯁꯦ ꯊꯑꯣꯏꯅ ꯍꯦꯛ ꯇꯠꯂꯒ ꯍꯨꯟꯗꯣꯛꯄ ꯄꯥꯝꯃꯨꯏ꯫ ꯁꯨꯃꯥꯏꯅ ꯂꯪꯊꯣꯛꯄꯤꯗꯧ ꯑꯣꯏꯔꯗꯤ ꯀꯩꯒꯤ ꯍꯦꯛ ꯇꯠꯄꯤꯔꯤꯅꯣ? ꯁꯥꯠꯆꯔꯒ ꯂꯩꯔꯝꯕꯗꯨꯅ ꯍꯦꯟꯅ ꯐꯖꯗ꯭ꯔꯥ? ꯁꯦ, ꯍꯦꯛ ꯇꯠꯂꯝꯅꯤꯅ ꯅꯥꯞꯄꯗ ꯑꯃꯨꯛ ꯆꯤꯜꯂꯨ꯫ ꯂꯦꯝꯅ ꯃꯥꯡꯍꯟꯒꯅꯨ꯫ ꯂꯩꯅ ꯀꯞꯄꯅꯦꯕ ꯑꯗꯨ ꯅꯠꯇ꯭ꯔꯗꯤ꯫" "ꯃꯍꯩ ꯊꯥꯖꯤꯜꯂꯝꯒꯅꯤ, ꯑꯩ ꯆꯤꯟꯕ ꯇꯜꯂꯦ꯫ ꯉꯥꯎꯔ ꯆꯠꯈ꯭ꯔꯗꯤ ꯅꯪꯁꯨ ꯑꯇꯣꯞꯄ ꯅꯨꯄꯤ ꯀꯣꯏꯈꯤꯅꯤ꯫" "ꯁꯤꯗꯤ ꯃꯤꯅ ꯄꯤꯔꯛꯄ ꯂꯩꯁꯨ ꯅꯠꯇꯅ ꯅꯈꯨꯠꯅ ꯍꯦꯛꯆꯕ ꯂꯩꯅꯤ꯫ ꯀꯅꯥꯅ ꯁꯦꯝꯖꯤꯜꯂꯛꯇꯣꯏꯅꯣ?" "ꯄꯥꯈꯪ ꯃꯌꯥꯝ ꯂꯩꯔꯤꯁꯤꯗꯤ, ꯑꯩꯕꯨ ꯃꯣꯏꯒꯤ ꯑꯣꯏꯅꯤꯡꯕꯒꯤ ꯁꯦꯝꯖꯤꯜꯂꯛꯇꯣꯏꯅꯤ꯫" ꯐꯤꯔꯦꯞꯄ ꯋꯥꯈꯜ ꯐꯕꯤꯗꯨꯗ ꯍꯥꯏꯔꯞ ꯌꯦꯡꯉꯒ ꯃꯈꯥꯁꯨ ꯇꯥꯔꯨꯗ, "ꯑꯗꯣ ꯂꯩꯁꯦ ꯍꯦꯛ ꯇꯠꯄꯤꯔꯁꯨ ꯅꯥꯀꯣꯡꯗ ꯆꯤꯟꯈ꯭ꯔꯗꯤ ꯃꯣꯏ ꯍꯦꯛ ꯇꯠꯄꯤꯔꯤꯅ ꯃꯣꯏꯅ ꯀꯞꯇ꯭ꯔꯤꯁꯤꯅ ꯀꯩꯒꯤ?" "ꯅꯥꯞꯄ ꯍꯥꯏꯌꯣ, ꯅꯥꯀꯣꯡ ꯃꯅꯨꯡꯗꯕꯨ ꯂꯩ ꯀꯃꯥꯏ ꯆꯤꯟꯗꯣꯏꯅꯣ, ꯑꯉꯥꯎ?" ꯇꯥꯝꯅꯥꯅ ꯐꯠ ꯌꯦꯡꯉꯛꯄꯒ ꯈꯪꯁꯦꯝ ꯁꯦꯝꯗꯣꯔꯛꯏ꯫ "ꯑꯉꯥꯎꯗꯕꯤ꯫" "ꯍꯣꯏꯕ, ꯑꯗꯣ ꯂꯩ ꯍꯥꯏꯕꯁꯤꯗꯤ ꯅꯨꯄꯤꯒ ꯄꯥꯡꯈꯛꯅꯤ꯫ ꯐꯖꯕ ꯑꯃꯅ ꯍꯦꯟꯗꯦ, ꯑꯃꯅ ꯇꯥꯗꯦ꯫ ꯂꯩꯒꯤ ꯃꯄꯥꯜ ꯅꯨꯖꯥ ꯑꯣꯏꯕꯤꯁꯤꯡꯅ ꯇꯥꯡꯖꯩ꯫ ꯅꯨꯖꯥꯁꯤꯡꯒꯤ ꯃꯄꯥꯜꯁꯨ ꯂꯩꯅ ꯇꯥꯡꯖꯩ꯫ ꯀꯅꯥꯒꯨꯝꯕꯤ ꯑꯃꯒꯤ ꯅꯥꯆꯣꯝ ꯑꯣꯏꯈꯤꯕ ꯂꯩꯔꯥꯡꯗꯤ ꯂꯥꯏꯕꯛ ꯐꯕꯤꯅꯤ ꯍꯥꯏꯅ ꯂꯩꯔꯥꯡꯁꯤꯡꯅ ꯈꯟꯖꯩ꯫ ꯑꯗꯨꯅꯅꯤ꯫" ꯇꯥꯝꯅꯥ ꯃꯣꯃꯣꯟ ꯇꯧꯔꯒ, "ꯑꯁ, ꯁꯦꯂꯨꯡꯕ, ꯅꯪꯁꯦ ꯂꯨꯃꯥꯟꯁꯦ ꯌꯥꯝ ꯍꯩꯔꯝꯗꯧ ꯃꯥꯜꯂꯤꯕꯣ꯫" ꯐꯤꯔꯦꯞꯄ ꯈꯪꯅ ꯈꯪꯅ, "ꯀꯩꯅꯣ ꯂꯨꯃꯥꯟꯁ ꯍꯥꯏꯗꯤ?" ꯇꯥꯝꯅꯥ ꯃꯈꯨꯠ ꯑꯃꯣꯠꯄꯗ ꯃꯌꯥꯗ ꯆꯤꯛꯂꯒ, "ꯇꯜꯂꯦ, ꯏꯀꯥꯏꯖꯩ, ꯍꯥꯏꯗꯣꯛꯑꯣꯏ꯫" ꯐꯤꯔꯦꯞꯄ ꯃꯈꯣꯜ ꯁꯥꯡꯅ ꯆꯤꯡꯉꯒ, "ꯍꯥꯏꯗ꯭ꯔ ꯇꯣꯛꯎꯅ꯫" ꯋꯥꯍꯩꯗꯨꯗ ꯅꯣꯛꯃꯤ ꯅꯣꯛꯃꯤ ꯇꯧꯔꯝꯕꯗꯣ ꯂꯦꯞꯈ꯭ꯔꯒ ꯐꯩꯖꯩ ꯌꯦꯡꯈꯤ꯫ ꯐꯤꯔꯦꯞꯄꯁꯨ ꯈꯪꯁꯤꯟꯅꯗꯦ, ꯎꯁꯤꯜꯂꯝꯗꯦ꯫ ꯁꯦꯂꯨꯡꯕ, ꯑꯩ ꯉꯔꯥꯡ ꯑꯍꯤꯡ ꯇꯨꯝꯕ ꯌꯥꯗꯦ꯫ ꯑꯃꯗ ꯑꯃꯨꯛ ꯑꯣꯜꯂꯤ, ꯑꯃꯗ ꯑꯃꯨꯛ ꯆꯦꯞꯄꯤ꯫ ꯃꯤꯠ ꯎꯏꯁꯤꯜꯂꯁꯨ ꯅꯪ, ꯄꯥꯡꯊꯣꯛꯑꯁꯨ ꯅꯪ꯫ ꯑꯩꯁꯦ ꯊꯃꯥꯏ ꯆꯟꯁꯤꯟꯈ꯭ꯔꯦ ꯍꯥꯏꯔꯛꯑꯅꯤ ꯃꯥꯏꯕ ꯌꯦꯡꯉꯨꯔꯗꯤ꯫ ꯐꯤꯔꯦꯞꯄꯁꯨ ꯈꯥꯏꯕ ꯍꯧꯔꯛꯏ꯫ ꯑꯩꯁꯨ ꯀꯤꯆꯟꯗꯩ ꯆꯅꯝ ꯃꯅꯥꯎ ꯑꯝꯇ ꯂꯧꯔꯨꯔꯒ ꯃꯣꯟ ꯃꯈꯥꯗ ꯊꯝꯃ ꯇꯨꯝꯗ꯭ꯔꯗꯤ ꯁꯣꯅꯣ ꯆꯨꯕꯤ ꯑꯃꯅ ꯕ꯭ꯔꯦꯟ ꯊꯃꯥꯏ ꯆꯟꯈꯤꯗꯣꯔꯦ꯫ ꯇꯥꯝꯅꯥ ꯃꯉꯣꯟꯗꯅꯤ ꯍꯥꯏꯕ ꯈꯪꯂꯦ꯫ ꯁꯣꯅꯣ ꯆꯨꯏ, ꯉꯥꯎꯏ ꯍꯥꯏꯕ ꯋꯥꯍꯩꯁꯦ ꯃꯥ ꯑꯣꯏꯔꯦ ꯃꯥꯒꯤ ꯑꯁꯥꯎꯕ꯫ ꯐꯨꯛ ꯍꯧꯒꯠꯂꯒ ꯆꯨꯞꯗ꯭ꯔꯤꯡ ꯆꯠꯈ꯭ꯔꯦ꯫ ꯐꯤꯔꯦꯞꯄꯁꯨ ꯃꯅꯤꯡ ꯑꯣꯟꯊꯣꯛꯂꯒ ꯌꯦꯡꯂꯨꯗꯦ꯫ ꯃꯈꯨꯠꯅ ꯄꯥꯏꯔꯤꯕ ꯂꯩꯗꯣ ꯃꯤꯠꯌꯦꯡ ꯃꯄꯥꯗ ꯊꯥꯡꯒꯠꯂꯒ ꯃꯨꯟꯅ ꯌꯦꯡꯂ ꯂꯩꯔꯤꯉꯩ, ꯂꯩꯇꯨꯝ ꯑꯃꯅ ꯃꯅꯒꯟꯗ ꯙꯨꯞ ꯂꯥꯎ ꯊꯥꯔꯛꯄꯗꯣ ꯏꯛ ꯍꯥꯏꯔꯒ ꯊꯦꯛꯇꯣꯛꯏ꯫ ꯁꯣꯔ ꯊꯤꯡꯉꯒ ꯂꯩꯊꯣꯔꯛꯄꯗ ꯇꯥꯝꯅꯥꯅ ꯃꯈꯨꯠꯇꯣ ꯐꯠ ꯐꯠ ꯀꯟꯊꯣꯛꯂꯒ, "ꯑꯩꯕꯨ ꯁꯣꯅꯣ ꯆꯨꯏ ꯀꯥꯏꯅ, ꯊꯨꯃꯥꯏꯕꯪ! ꯅꯪ ꯀꯩ ꯈꯪꯗꯅ? ꯅꯨꯡꯉꯥꯏꯕ꯭ꯔꯥ ꯅꯪ? ꯑꯃꯨꯛꯀ ꯂꯪꯉꯛꯎꯔꯥ? ꯍꯟꯗꯛꯇꯤ ꯅꯀꯣꯛ ꯃꯄꯥꯗꯨꯗ ꯈꯨꯠꯄꯥꯏ ꯆꯨꯝꯅ ꯊꯥꯔꯛꯇꯣꯏꯕ꯫" ꯁꯦꯟꯗꯜ ꯑꯃ ꯄꯥꯏꯔꯒ ꯂꯥꯛꯇꯅ ꯂꯪꯅꯤꯡꯕꯒꯤ ꯐꯤꯕꯝꯗ ꯂꯩꯈꯤ꯫ ꯇꯥꯝꯅꯥꯒꯤ ꯊꯛꯁꯤ ꯈꯥꯁꯤ ꯌꯥꯎꯗꯕ ꯑꯉꯥꯡꯅ ꯂꯝꯍꯦꯟꯕ ꯃꯥꯟꯕ ꯃꯔꯝ ꯆꯠꯇꯨꯗ ꯂꯩꯇꯨꯝꯗꯨꯁꯨ ꯀꯥꯛ ꯀꯥꯛ ꯂꯥꯎꯕ ꯑꯀꯟꯕ ꯂꯩꯇꯨꯝꯅꯤ꯫ ꯑꯗꯨꯅ ꯅꯥꯕꯅ ꯉꯥꯎꯈꯤꯕꯅꯤ꯫ ꯃꯌꯥꯝꯁꯤꯡꯗꯨ ꯇꯤꯡꯉꯛ ꯇꯤꯡꯉꯛ ꯌꯦꯡꯈꯤ꯫ ꯑꯉꯥꯎꯕꯤ ꯃꯌꯥꯝ ꯃꯔꯛꯇ ꯂꯩꯔꯝꯅꯤꯅ ꯖꯥꯠ ꯖꯥꯠꯀꯤ ꯊꯧꯗꯣꯛ ꯀꯌꯥ ꯑꯃꯅꯤ ꯊꯦꯡꯅꯔꯤꯕꯁꯤ꯫ ꯅꯨꯄꯥ ꯑꯣꯏꯕꯒꯤ ꯅꯥꯔꯁꯨ ꯑꯌꯣ ꯍꯥꯏꯅ ꯀꯞꯄꯗ ꯂꯩꯔꯤꯕ ꯃꯌꯥꯝꯗꯨꯅ ꯅꯣꯛꯅꯈꯤꯅꯤ ꯍꯥꯏꯕꯒꯤ ꯈꯪꯖꯤꯟꯕꯒ ꯑꯝꯍꯥ ꯑꯣꯏꯈꯤ꯫ ꯃꯃꯥꯏ ꯐꯥꯎ ꯉꯥꯡꯁꯤꯟꯈꯤ꯫ ꯑꯗꯨꯕꯨ ꯀꯩꯁꯨ ꯀꯥ ꯍꯦꯟꯅ ꯅꯥꯗꯕꯒꯨꯝ ꯆꯨꯝꯅ ꯅꯥꯄꯤ ꯈꯨꯟꯕ ꯌꯥꯎꯔꯝꯃꯤ ꯁ꯭ꯇꯥꯐ ꯂꯩꯁꯥꯕꯤꯁꯤꯡꯗꯨꯗꯤ꯫ "ꯑꯦ, ꯌꯥꯝ ꯂꯦꯝꯗ꯭ꯔꯣ ꯑꯩꯈꯣꯏ ꯗꯣꯛꯇꯔꯁꯦ? ꯃꯁꯥꯁꯦ ꯇꯨꯞ ꯇꯨꯞ ꯂꯥꯎꯔꯒ ꯐꯕꯅꯤꯅ ꯅꯥꯔꯝꯗꯧ ꯃꯥꯟꯗꯦ꯫" ꯑꯃꯅ ꯑꯃꯨꯛ, "ꯃꯥꯒꯤ ꯀꯣꯜ ꯕ꯭ꯂꯗ ꯇꯥꯏꯞꯁꯤꯗꯅꯤ ꯑꯩꯅ ꯑꯃꯨꯛꯃꯨꯛ ꯇꯨꯒꯦ ꯇꯧꯔꯤꯁꯦ꯫ ꯈꯪꯅꯕ ꯅꯨꯄꯤꯗꯨꯁꯨ ꯂꯥꯏꯕꯛꯇꯤ ꯊꯤ ꯐꯩꯍꯦ꯫ ꯀꯣꯏꯅꯕꯕꯨ ꯂꯩꯔꯝꯒꯗ꯭ꯔꯣ?" "ꯂꯩꯔꯝꯅꯤ, ꯂꯩꯔꯝꯅꯤ꯫ ꯃꯣꯏꯒꯨꯝꯕ ꯒ꯭ꯌꯥꯟ ꯇꯥꯕꯁꯤꯡꯗꯤꯅꯦ ꯑꯦꯛꯁꯄꯣꯖ ꯇꯧꯕ ꯄꯥꯝꯗꯕꯅꯤ꯫ ꯂꯣꯟꯅ ꯊꯨꯞꯅ ꯊꯃꯣꯏꯒꯤ ꯀꯥꯆꯤꯟ ꯑꯃꯗ ꯊꯅꯝꯒꯅꯤ꯫ ꯂꯥꯏꯕꯛ ꯐꯩꯗ ꯃꯥꯏ ꯅꯨꯄꯤꯗꯣ꯫ ꯑꯩꯗꯤ ꯑꯁꯤꯒꯨꯝꯕ ꯅꯨꯄꯥꯁꯤꯒꯅꯦ ꯔꯣꯃꯥꯟꯁ ꯌꯥꯝ ꯇꯧꯅꯤꯡꯉꯦ ꯍꯥꯏꯕ꯫ ꯑꯗꯨꯕꯨ ꯆꯒꯠꯅꯕ ꯉꯥꯛꯇ ꯑꯣꯏꯅ ꯐꯪꯉꯤꯗ꯫ ꯁꯦꯠ ꯂꯥꯏꯐꯅꯤꯗ꯫" ꯂꯣꯟꯅ ꯆꯤꯔꯣꯜ ꯑꯣꯏꯅ ꯋꯥꯔꯤ ꯁꯥꯔꯤꯉꯩ ꯇꯥꯟꯖꯥꯗꯨꯗ ꯑꯉꯥꯎꯕꯤ ꯑꯃꯁꯨ ꯃꯅꯥꯀꯣꯡ ꯅꯞꯁꯤꯜꯂꯒ ꯇꯥꯔꯛꯂꯝꯃꯤ꯫ ꯏꯈꯪ ꯈꯪꯅ ꯍꯟꯗꯣꯛꯅꯩ ꯋꯥꯔꯤ ꯁꯥꯟꯅꯔꯝꯕꯤꯁꯤꯡꯗꯣ꯫ ꯑꯉꯥꯎꯕꯤꯗꯨꯁꯨ ꯅꯣꯛꯃꯤ ꯅꯣꯛꯃꯤ ꯏꯀꯥꯏꯅꯒ ꯍꯥꯏꯔꯛꯏ ꯄꯣꯠꯅꯤ꯫ "ꯃꯤ ꯑꯩꯗꯤ ꯆꯨꯝꯅ ꯗꯥ ꯅꯨꯡꯁꯤꯊꯣꯏꯕꯒꯤ ꯋꯥꯔꯤꯔꯅ ꯈꯪꯗꯣꯛꯄꯅꯤ꯫ ꯃꯥꯗꯣ ꯃꯃꯤꯠ ꯌꯥꯝ ꯉꯥꯎꯕꯅꯤ꯫ ꯑꯗꯨꯅ ꯅꯨꯄꯤꯅ ꯋꯥꯔꯤ ꯍꯦꯛ ꯁꯥꯟꯅꯔꯝꯃꯕ ꯑꯩꯗꯤ ꯃꯥꯏ ꯋꯥꯔꯤꯔꯥꯅ ꯍꯦꯛꯇ ꯆꯤꯡꯅꯩ꯫ ꯁꯥꯎꯅꯨꯀꯣ ꯏꯃꯥꯟꯅꯕꯤ, ꯑꯩꯗꯤ ꯗꯥꯔꯥꯁꯀꯤ ꯋꯥꯔꯤꯅꯦ ꯈꯪꯉꯨꯗ꯭ꯔꯦ꯫" ꯑꯃꯅ ꯉꯛꯅ, "ꯅꯨꯡꯁꯤꯊꯣꯏꯕ ꯍꯥꯏꯗꯤ ꯀꯅꯥꯅꯣ?" "ꯀꯣꯔꯤꯌꯟꯒꯤ ꯄꯣꯞ ꯁ꯭ꯇꯥꯔ ꯗꯥ ꯅꯨꯡꯁꯤꯊꯣꯏꯕꯗꯣ, ꯋꯥꯒꯥꯏꯗꯩ꯫" ꯅꯔꯁꯇꯨꯅ, "ꯀꯩꯅꯣ, ꯃꯅꯤꯄꯨꯔ ꯃꯆꯥꯁꯨ ꯄꯣꯞ ꯁ꯭ꯇꯥꯔꯒ ꯑꯣꯏꯕ ꯂꯩꯔꯕꯣ? ꯑꯗꯨꯁꯨ ꯀꯣꯔꯤꯌꯥꯗ? ꯃꯤ ꯍꯟꯗꯛ ꯒꯣꯜ ꯃꯦꯗꯜꯒ ꯐꯪꯈꯤꯕꯗꯣ, ꯑꯣꯂꯦꯝꯄꯤꯛ ꯒꯦꯝ ꯁꯤꯡꯖꯃꯩꯗ ꯇꯧꯈꯤꯕꯗꯣ, ꯑꯗꯨꯗ꯫" ꯅꯔꯁꯇꯨꯅ, "ꯍꯣꯏ, ꯍꯣꯏ, ꯆꯠꯂꯣ, ꯆꯠꯂꯣ, ꯃꯌꯥꯝ ꯇꯧꯔꯤꯁꯦ ꯌꯥꯎꯔꯣ꯫ ꯗꯥ ꯅꯨꯡꯁꯤꯊꯣꯏꯕꯁꯨ ꯏꯟꯁꯄꯦꯛꯁꯟ ꯂꯥꯛꯀꯅꯤ ꯍꯥꯏꯕꯅꯤ꯫ ꯅꯪꯁꯨ ꯊꯕꯛ ꯐꯕꯤ ꯃꯥꯜꯍꯜꯂꯣ ꯈꯔ꯫ ꯍꯥꯟꯅ ꯉꯥꯎꯔꯤꯗꯨꯗꯩ ꯑꯃꯨꯛꯀ ꯍꯦꯟꯅ ꯉꯥꯎꯈꯤꯅꯕ꯫" ꯑꯅꯥꯕ ꯅꯨꯄꯤꯗꯨ ꯅꯔꯁꯁꯤꯡꯗꯨꯗ ꯊꯤꯅ ꯆꯩꯔꯛꯂꯝꯃꯤ꯫ "ꯍꯣꯏ, ꯍꯣꯏ, ꯁꯨꯅꯤꯡꯗꯕꯤ꯫ ꯅꯕꯥꯅꯤꯗꯤ ꯁ꯭ꯋꯥꯏꯗꯅꯦ ꯃꯤꯒꯤ ꯆꯤꯇ꯭ꯔꯒꯨꯞꯇ꯭ꯔ ꯌꯦꯡꯉ ꯂꯩꯔꯣ꯫ ꯑꯗꯨꯅꯗꯤ ꯀꯥꯏꯗꯩ ꯅꯋꯥ ꯅꯥꯏꯕ ꯈꯪꯗꯦꯕ꯫ ꯃꯁꯛꯁꯤꯒ ꯗꯥ ꯅꯨꯡꯁꯤꯊꯣꯏꯕꯗ ꯍꯣꯞꯀꯁꯨ ꯆꯥꯔꯤ꯫ ꯈꯥꯛꯊꯤ!" ꯌꯥꯝ ꯄꯦꯟꯅꯅꯤ ꯈꯅꯥꯎꯗ ꯆꯤꯡꯈꯠꯂꯒ ꯃꯇꯤꯟ ꯁꯤꯠꯂꯝꯕꯗꯣ꯫ ꯑꯅꯤꯗꯨ ꯑꯣꯒꯦꯕꯨ ꯇꯧꯔꯝꯃꯤ꯫ ꯆꯦꯜꯂ ꯆꯦꯜꯂꯒ ꯅꯥꯄꯤ ꯈꯨꯟꯕ ꯑꯉꯥꯎꯕ ꯅꯨꯄꯥ ꯑꯃꯅ ꯑꯃꯨꯛ ꯉꯁꯥꯏꯒꯤ ꯇꯤꯟ ꯁꯤꯠꯂꯝꯕ ꯑꯗꯥꯏꯗꯤ ꯎꯅꯥ ꯈꯨꯟꯕꯗ ꯇꯤꯟꯗꯣ ꯃꯈꯨꯠꯅ ꯄꯥꯏꯁꯟꯈ꯭ꯔꯦ꯫ ꯅꯔꯁ ꯑꯅꯤꯗꯨꯗꯤ ꯑꯣꯛ ꯑꯣꯛ ꯇꯧꯔꯛꯂꯝꯃꯤ꯫ ꯑꯉꯥꯎꯕ ꯅꯨꯄꯥꯗꯨꯅ ꯑꯅꯤꯗꯨꯗ ꯑꯣꯟꯁꯤꯜꯂꯒ, "ꯅꯨꯄꯥꯗꯨ ꯀꯅꯥꯅꯣ? ꯂꯩꯁꯥꯕꯤꯅ ꯑꯣꯛꯇꯕ ꯂꯤꯁꯇ ꯆꯠꯂꯨꯔꯒ ꯑꯄꯪꯕ ꯑꯩꯉꯣꯟꯗ ꯂꯩꯒꯦ ꯍꯥꯏꯔꯛꯀꯅꯨ꯫ 199ꯗ ꯀꯣꯜ ꯇꯧꯔꯒ ꯐꯥꯕ ꯂꯥꯛꯍꯜꯂꯨꯔꯣ? ꯉꯔꯥꯡ ꯅꯍꯥꯟꯈꯛ ꯌꯨꯝ ꯏꯪꯈꯣꯜꯗꯣ ꯌꯣꯟꯈꯤꯗ ꯉꯥꯏꯔꯤ ꯅꯨꯄꯤ ꯑꯃꯒꯤ ꯍꯥꯛꯇꯛꯇ꯫ ꯑꯗꯨꯒ ꯍꯧꯖꯤꯛꯅ ꯅꯕꯥꯅꯤꯒꯤꯁꯨ꯫" ꯁꯣꯝꯗꯅ ꯅꯨꯡꯁꯤꯊꯣꯏꯕꯗ ꯉꯥꯎꯕꯤ ꯑꯉꯥꯎꯕꯤꯗꯣ ꯀꯟꯅ ꯂꯥꯎꯔꯒ ꯆꯦꯜꯂꯛꯂꯝꯃꯤ꯫ "ꯗꯥ ꯅꯨꯡꯁꯤꯊꯣꯏꯕ, I love you! दिल मेरा हर दारवारा सुनने को इकरार है, कहो ना प्यार है।" ꯃꯌꯥꯝꯗꯨ ꯅꯣꯛꯄꯁꯨ ꯌꯥꯎꯏ꯫ ꯏꯁꯩ ꯃꯌꯦꯛꯇꯨꯁꯨ ꯀꯩ ꯃꯌꯦꯛꯅꯣ ꯒ꯭ꯌꯥꯟꯒ ꯇꯥꯕ ꯅꯠꯇꯦ꯫ ꯂꯥꯎꯔ ꯂꯥꯎꯔ ꯁꯛꯑꯝꯕꯗꯣ ꯅꯔꯁ ꯑꯃꯅ ꯆꯩꯊꯠꯄꯗꯩ ꯇꯨꯃꯤꯟ ꯂꯩꯈ꯭ꯔꯦ꯫ ꯃꯌꯥꯝꯗꯨ ꯁꯦꯟꯅꯕꯗ ꯀꯨꯝꯍꯩ ꯑꯃ ꯑꯣꯏꯔꯝꯃꯤ꯫ ꯐꯤꯔꯦꯞꯄꯁꯨ ꯔꯦꯁꯔꯨꯝꯗ ꯆꯪꯉꯛꯑꯝꯃꯤ꯫ ꯐꯨꯔꯤꯠꯇꯣ ꯂꯧꯊꯣꯛꯑꯒ ꯅꯪꯒꯟꯗꯣ ꯌꯦꯡꯅꯕ ꯍꯣꯠꯅꯩ꯫ ꯉꯥꯛꯁꯪ ꯉꯥꯡꯅ ꯗꯥꯛꯐꯝꯁꯨ ꯂꯩꯔꯝꯈꯤ꯫ ꯑꯃꯗꯨꯅ ꯌꯥꯝꯅ ꯄꯦꯟꯅ ꯀꯟꯅ ꯊꯣꯝꯃꯛꯄꯅ ꯉꯁꯥꯏꯗꯩꯗꯤ ꯏꯀꯥꯏꯗꯅ ꯈꯥꯡꯖꯤꯟꯕꯅꯤ꯫ ꯍꯧꯖꯤꯛꯇꯤ ꯃꯥꯏꯊꯣꯡꯒꯗꯣ ꯑꯅꯥꯕ ꯈꯥꯡꯕꯒꯤ ꯁꯨꯛꯂꯛꯏ꯫ ꯍꯨꯔꯥꯟꯕꯤ ꯁꯥꯗꯅ ꯂꯨꯝ ꯂꯨꯝꯗꯅ ꯗꯣꯛꯇꯔꯒꯤ ꯔꯨꯝꯗꯨꯗ ꯆꯪꯉꯛꯏ꯫ ꯃꯃꯤꯠ ꯃꯅꯥꯗꯨ ꯕꯨꯠꯅ ꯀꯣꯔꯣꯛ ꯀꯣꯔꯣꯛ ꯑꯣꯠꯂꯒ ꯌꯦꯡꯕꯗꯧꯅꯅꯤ ꯐꯤꯕꯝꯗꯣ꯫ ꯇꯦꯕꯜ ꯃꯊꯛꯇ ꯕꯣꯇꯜ ꯑꯃ ꯂꯩꯔꯤꯕꯗꯣ ꯆꯪꯁꯤꯜꯂꯒ ꯇꯥꯞ ꯂꯧꯈꯠꯂꯤ꯫ ꯃꯈꯨꯝ ꯍꯥꯡꯗꯣꯛꯑꯒ ꯊꯛꯏ꯫ ꯈꯨꯝꯖꯤꯟꯒꯦ ꯇꯧꯕꯗ ꯃꯈꯨꯠꯇꯩ ꯅꯥꯟꯊꯔꯒ ꯂꯩꯃꯥꯏꯗ ꯇꯥꯈ꯭ꯔꯦ꯫ ꯃꯈꯣꯜ ꯃꯥꯏ ꯀꯌꯥ ꯍꯧꯗ꯭ꯔꯕꯁꯨ ꯈꯔ ꯊꯣꯛꯄꯗꯨꯗ ꯔꯦꯁꯔꯨꯝꯗꯩ ꯅꯨꯄꯥꯗꯣ ꯁꯠꯊꯣꯔꯛꯏ꯫ ꯇꯥꯝꯅꯥ ꯑꯣꯏꯔꯝꯕꯗ, "ꯀꯩꯗꯧ ꯆꯪꯉꯛꯏꯕ ꯅꯪꯗꯤ ꯁꯤꯗ?" ꯇꯥꯝꯅꯥꯁꯨ ꯃꯈꯨꯠꯇꯣ ꯁ꯭ꯔꯨ ꯁ꯭ꯔꯨ ꯅꯩꯔꯒ ꯅꯣꯏꯔꯒ ꯏꯀꯥꯏꯗꯨꯅ, "ꯏꯁꯤꯡ ꯊꯛꯄ꯫ ꯃꯄꯥꯟꯗ ꯐꯤꯜꯇꯔ ꯂꯩꯕꯅꯤ꯫ ꯑꯗꯨꯗꯩ ꯊꯛꯇꯅ ꯁꯤꯗ ꯆꯪꯉꯛꯏꯕꯅꯤꯅꯦ꯫ ꯆꯠꯂꯣ, ꯃꯄꯥꯟꯗꯩ ꯊꯛꯎꯁꯨ꯫" ꯍꯥꯏꯔꯒ ꯅꯨꯄꯤꯁꯦ ꯇꯥꯟꯊꯣꯛꯀꯦ ꯍꯥꯏꯅ ꯃꯅꯥꯛꯇ ꯃꯈꯣꯡꯗꯣ ꯌꯥꯡꯅ ꯊꯥꯡꯅ ꯆꯪꯁꯤꯜꯂꯛꯄꯗ, ꯇꯥꯝꯅꯥꯁꯨ ꯃꯥꯒꯤ ꯆꯥꯗꯕ ꯃꯥꯟꯕ ꯄꯣꯄꯔ ꯒꯥꯎꯟꯗꯨꯒ ꯃꯅꯤꯡꯂꯣꯝꯗ ꯈꯣꯡꯀꯥꯞ ꯑꯅꯤ ꯑꯍꯨꯝ ꯌꯥꯝ ꯊꯨꯅ ꯍꯜꯂꯤ꯫ ꯉꯁꯥꯏ ꯍꯩꯗꯣꯛꯈꯤꯕ ꯏꯁꯤꯡꯗꯨꯗ ꯁꯤꯠꯂꯒ ꯃꯅꯤꯡꯅ ꯌꯩꯔꯒ ꯑꯃꯨꯛ ꯐꯗ꯭ꯔꯥꯛ ꯇꯨꯁꯤꯟꯈꯤ ꯐꯤꯔꯦꯞꯄꯗꯣ꯫ ꯅꯨꯄꯤꯗꯨꯗꯤ ꯅꯣꯛꯁꯨ ꯅꯣꯛꯂꯛꯇꯦ, ꯇꯤꯉꯛ ꯇꯤꯉꯛ ꯐꯤꯔꯦꯞꯄꯗ ꯌꯦꯡꯊꯔꯛꯏ꯫ ꯀꯅꯥꯒꯨꯝꯕ ꯑꯃ ꯑꯣꯏꯔꯗꯤ ꯍꯧꯅ ꯄꯣꯛꯈꯥꯏꯈꯩ ꯅꯣꯛꯀꯦ ꯍꯥꯏꯔꯛꯀꯅꯤ꯫ ꯇꯥꯝꯅꯥ ꯑꯣꯏꯕꯒꯤ ꯅꯣꯛꯇꯕꯅꯤ꯫ ꯃꯥꯁꯨ ꯈꯥꯡꯖꯤꯟꯕꯗꯤ ꯅꯠꯇꯦ, ꯅꯣꯛꯅꯤꯡꯗꯕ ꯑꯁꯦꯡꯕꯅꯤ꯫ ꯐꯤꯔꯦꯞꯄꯁꯨ ꯈꯤꯇꯪ ꯁꯣꯔ ꯊꯤꯡꯒꯦ ꯇꯧꯅ ꯍꯧꯒꯠꯂꯛꯏ꯫ ꯇꯥꯝꯅꯥꯗ ꯋꯥꯎꯔꯤꯕ ꯃꯤꯠꯌꯦꯡꯅꯁꯨ ꯌꯦꯡꯉꯛꯏ꯫ ꯁꯦꯛꯂꯤ ꯁꯦꯛꯂꯤ ꯆꯦꯌꯔꯗꯨꯗ ꯆꯤꯡꯁꯤꯜꯂꯒ ꯐꯝꯒꯦ ꯇꯧꯕꯗ, ꯇꯥꯝꯅꯥꯁꯨ ꯃꯥꯅ ꯁꯣꯏꯍꯟꯈꯤꯕꯅꯤ ꯈꯟꯅ ꯁꯦꯕꯥ ꯐꯖꯤꯜꯂꯛꯏ꯫ ꯆꯦꯌꯔꯗꯣ ꯊꯥꯡꯖꯤꯟꯕꯤꯒꯦ ꯇꯧꯕꯅꯤ꯫ ꯃꯥꯅ ꯍꯦꯛ ꯆꯤꯡꯁꯤꯟꯕꯗꯨꯒ ꯔꯣꯂꯤꯡ ꯆꯦꯌꯔꯅꯤꯅ ꯐꯩꯖꯩ ꯑꯣꯏꯅ ꯆꯠꯈ꯭ꯔꯦ꯫ ꯑꯃꯨꯛꯁꯨ ꯒꯤꯠ ꯐꯝꯊꯔꯛꯄꯗ ꯃꯈꯥꯗ ꯂꯣꯛꯈ꯭ꯔꯥꯛ ꯂꯣꯡꯉꯤ꯫ ꯑꯃꯗꯨꯗꯤ ꯑꯃꯨꯛꯀ ꯍꯦꯟꯅ ꯊꯛꯀꯠꯈ꯭ꯔꯦ, ꯆꯩꯔꯛꯀꯅꯤ ꯍꯥꯏꯕꯒꯤ꯫ ꯃꯔꯣꯜꯒ ꯊꯣꯛꯈꯤꯗ꯭ꯔꯕꯅꯤ꯫ ꯃꯤꯍꯨꯜꯗꯨ ꯐꯥꯎꯕ ꯃꯈꯨꯠꯅ ꯃꯥꯕꯒ ꯊꯤꯕ ꯈꯪꯗ꯭ꯔꯦ꯫ ꯍꯥꯏꯕꯒ ꯇꯧꯕꯒ ꯆꯩꯔꯛꯏ, "What the hell are you doing? What nonsense is this?" ꯇꯥꯝꯅꯥꯁꯨ ꯀꯩ ꯍꯥꯏꯔꯤꯅꯣ ꯈꯪꯗꯦ, ꯃꯉꯣꯟꯗ ꯆꯩꯔꯦ ꯍꯥꯏꯕꯗꯤ ꯈꯪꯕꯅ꯫ "ꯁꯣꯏꯈꯤꯕꯅꯤ, ꯃꯇꯦꯡ ꯇꯧꯒꯦ ꯇꯧꯕꯗ꯫ ꯁꯩꯇꯅ ꯁꯥꯈꯤ, ꯑꯩ ꯁꯣꯏꯈꯤꯕꯅꯤ꯫" ꯐꯤꯔꯦꯞꯄ ꯐꯨ ꯍꯧꯒꯠꯂꯛꯏ꯫ ꯁꯥꯎꯃꯟꯕꯩ ꯑꯅꯥꯕ ꯃꯤꯅꯤꯒ ꯈꯪꯉꯨꯗꯦ, ꯊꯤꯅ ꯆꯩꯔꯛꯂꯝꯃꯤ꯫ "I don't need your help. ꯑꯩ ꯅꯪꯒꯤ ꯃꯇꯦꯡ ꯄꯥꯝꯗꯦ꯫ Get out from here. ꯊꯣꯛꯈ꯭ꯔꯣ ꯆꯠꯂꯣ꯫ ꯑꯩꯒꯤ ꯀꯦꯕꯤꯟꯗ ꯆꯪꯉꯛꯄꯒꯤ ꯑꯌꯥꯕ ꯅꯪꯉꯣꯟꯗ ꯀꯅꯥꯅ ꯄꯤ? ꯅꯪ ꯂꯥꯌꯦꯡꯅꯕ ꯍꯣꯠꯅꯔꯨꯕ ꯑꯩꯅ ꯂꯥꯟꯗꯧꯔꯤ꯫ ꯂꯥꯌꯦꯡ ꯉꯝꯗꯕꯅ ꯐꯕꯅꯤ ꯅꯪ꯫ ꯗꯣꯛꯇꯔ ꯑꯃꯗꯨꯒꯤ ꯑꯀꯤ ꯑꯈꯪ ꯃꯔꯛꯇ ꯂꯩꯍꯜꯂꯝꯕꯅ ꯐꯕꯅꯤ ꯅꯪ꯫" ꯉꯥꯏꯍꯥꯛꯀꯤ ꯑꯁꯥꯎꯕꯅ ꯃꯆꯤꯟꯗ ꯐꯠꯇꯕ ꯂꯥꯏ ꯇꯣꯡꯕꯒꯨꯝ ꯑꯊꯤꯕ, ꯇꯥꯕ ꯅꯨꯡꯉꯥꯏꯔꯣꯏꯗꯕ ꯋꯥꯍꯩꯗꯩ ꯍꯦꯟꯗꯣꯛꯂꯒ ꯂꯣꯟꯅ ꯁꯤꯟꯗꯨꯅ ꯇꯧꯈꯤꯕ ꯊꯧꯁꯤꯜꯐꯥꯎ ꯃꯌꯥꯝꯗꯁꯨ ꯑꯣꯊꯣꯛꯈꯤ꯫ ꯅꯨꯄꯤꯁꯤꯁꯨ ꯅꯨꯄꯥꯁꯤꯅ ꯁꯥꯎꯔꯦ ꯍꯥꯏꯗꯨꯅꯒ ꯍꯟꯕ ꯅꯠꯇꯦ꯫ ꯃꯌꯥꯝꯒ ꯃꯥꯟꯅꯗꯕꯩ ꯃꯉꯣꯟꯗ ꯑꯣꯏꯅ ꯁꯥꯎꯖꯤꯜꯂꯛꯑꯦ ꯍꯥꯏꯅ ꯃꯥꯅ ꯑꯣꯏꯅ ꯃꯐꯠꯇ ꯁꯥꯎꯒꯠꯈ꯭ꯔꯦ꯫ "ꯅꯪꯒꯨꯝꯕ ꯃꯤ ꯑꯃꯅ ꯍꯦꯛꯇ ꯉꯥꯡꯕ ꯌꯥꯕ ꯃꯤꯔ ꯑꯩꯁꯦ? ꯅꯤꯡꯊꯧꯒꯤ ꯃꯆꯥꯅꯦ ꯍꯥꯏꯕꯁꯤ ꯀꯥꯎꯔꯕ? ꯅꯣꯏꯒꯤ ꯑꯅꯧꯕ ꯖꯨꯒꯁꯤꯗ ꯑꯩꯒꯤ ꯊꯧꯅꯥ ꯑꯣꯏꯒꯗꯕ ꯀꯅꯥꯝ ꯂꯩꯇ꯭ꯔꯦꯅ ꯍꯦꯛꯇ ꯎꯁꯤꯠꯇꯕ ꯌꯥꯕ꯭ꯔꯣ? ꯑꯩꯉꯣꯟꯗꯁꯨ ꯌꯦꯛꯅꯕ ꯃꯥꯌꯣꯛꯅꯕꯗ ꯁꯤꯕ ꯀꯤꯗꯕꯒꯤ ꯏ ꯆꯦꯜꯂꯦ ꯍꯥꯏꯕꯁꯨ ꯀꯥꯎꯅꯨ꯫ ꯅꯆꯤꯟ ꯑꯃ ꯄꯥꯜꯂꯦꯅ ꯄꯜꯍꯩꯗꯕ, ꯉꯥꯡꯍꯩꯗꯕ ꯉꯥꯡꯉꯤꯗꯣ ꯅꯔꯩꯗꯣ ꯀꯛꯊꯠꯂꯨꯔ ꯅꯪ꯫ ꯁ꯭ꯋꯥꯏꯗ ꯃꯖꯥ ꯏꯕꯦꯝꯃꯅ ꯁꯦꯂꯨꯡꯕ ꯍꯥꯠꯂꯦꯅ ꯋꯥ ꯋꯥ ꯂꯥꯎꯅꯍꯜꯂꯨꯔꯣ? ꯃꯤꯊꯤꯕꯣꯡ ꯃꯤꯇꯝꯕꯥꯜ!" ꯍꯥꯏꯔꯒ ꯁꯠ ꯈꯣꯡꯀꯥꯞ ꯑꯅꯤ ꯆꯠꯊꯣꯛꯈꯤ꯫ ꯅꯨꯄꯥꯁꯤꯁꯨ ꯃꯃꯥꯏ ꯂꯩꯔꯒ ꯆꯦꯌꯔꯗꯨ ꯆꯤꯡꯁꯤꯜꯂꯒ ꯐꯝꯒꯦ ꯇꯧꯕꯗ ꯉꯥꯏꯔꯤ꯫ ꯆꯠꯈꯤꯕ ꯅꯨꯄꯤꯗꯨ ꯃꯃꯥꯏ ꯁꯠ ꯂꯩꯁꯤꯜꯂꯛꯂꯒ ꯇꯦꯕꯜ ꯃꯊꯛꯇꯩ ꯐꯥꯏꯜꯗꯨ ꯄꯨꯂꯞ ꯄꯥꯏꯈꯠꯂꯤ꯫ ꯃꯀꯣꯛꯇꯨꯗ ꯙꯨꯞ ꯑꯅꯤꯔꯛ ꯑꯍꯨꯝꯂꯛ ꯀꯜꯂꯝꯂꯒ ꯍꯣꯠꯇꯅ ꯑꯃꯨꯛ ꯆꯦꯟꯈ꯭ꯔꯦ꯫ ꯑꯃꯗꯨꯁꯨ ꯑꯁꯥꯎꯕꯒꯤ ꯑꯦꯛꯁꯄ꯭ꯔꯦꯁꯟ ꯎꯠꯅꯕ ꯇꯧꯔꯤꯉꯩ ꯆꯦꯟꯈꯤꯕꯅ ꯍꯥꯜꯂꯦ, ꯂꯩꯔꯝꯗ꯭ꯔꯦ꯫ ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕꯗꯨꯅꯤ꯫ ꯇꯦꯕꯜꯒꯤ ꯐꯥꯏꯜꯗꯨ ꯃꯈꯨꯠꯅ ꯂꯥꯛꯇꯅ ꯏꯟꯊꯣꯛꯈꯤ꯫ ꯑꯁꯨꯛ ꯌꯥꯝ ꯁꯣꯅꯣ ꯆꯨꯕ ꯅꯨꯄꯤꯁꯤꯕꯨ ꯑꯩꯅ ꯀꯃꯥꯏ ꯊꯦꯡꯅꯔꯨꯏꯅꯣ? ꯃꯥꯏ ꯁꯨꯝꯕ ꯅꯦꯆꯔꯁꯤꯗ ꯑꯣꯏꯔꯝꯒꯅꯦꯕ ꯗꯣꯛꯇꯔ ꯅꯤꯡꯈꯣꯝꯕꯅ ꯊꯤꯅ ꯇꯧꯔꯒ ꯌꯥꯗꯦ ꯍꯥꯏꯕꯗꯨꯃ ꯈꯪꯍꯜꯂꯒ ꯂꯣꯏꯅꯔꯤꯁꯦ꯫ ꯃꯥꯒ ꯁꯨꯝ ꯁꯨꯃꯥꯏ ꯂꯣꯏꯅꯔꯒ ꯂꯩꯔꯗꯤ ꯑꯩ ꯉꯥꯎꯕ ꯇꯥꯔꯦ꯫ ꯄꯥꯕꯨꯡꯒ ꯋꯥꯔꯤ ꯁꯥꯟꯅꯔꯒ ꯃꯐꯝ ꯍꯣꯡꯅꯕ ꯍꯣꯠꯅꯕꯅ ꯐꯔꯅꯤ꯫ ꯉꯁꯤꯒꯤ ꯁꯨꯝꯕ ꯊꯧꯗꯣꯛ ꯀꯌꯥꯅꯣ ꯑꯩꯅ ꯇꯨꯡꯗ ꯊꯦꯡꯅꯔꯛꯀꯗꯕ? ꯈꯪꯕ ꯉꯝꯕ ꯅꯠꯇꯦ꯫ ꯄꯨꯟꯁꯤꯁꯤ ꯍꯥꯄꯨ ꯌꯥꯝ ꯇꯥꯏꯗ꯫ ꯁꯥꯎꯅꯤꯡꯃꯝꯕꯩ ꯃꯌꯥꯏꯅ ꯃꯌꯨꯝ ꯄꯨꯍꯟꯕ ꯉꯥꯏ ꯉꯝꯗꯦ꯫ ꯃꯄꯥꯗ ꯐꯣꯟ ꯇꯧꯔꯛꯂꯝꯃꯤ꯫ ꯐꯔꯛꯇ ꯐꯨꯔꯒ ꯂꯩꯖꯅꯤꯡꯕ, ꯃꯆꯥꯗ ꯈꯥꯏꯗꯧꯇ ꯍꯣꯠꯅꯕ ꯑꯔꯤꯛꯄ ꯖꯣꯏꯗꯨꯁꯨ ꯃꯆꯥꯅ ꯀꯣꯜ ꯇꯧꯔꯛꯄꯗ ꯈꯥꯏꯔꯛꯏ꯫ "Hello, welcome to my camera channel. ꯐꯣꯟ-ꯏꯟ ꯄ꯭ꯔꯣꯒ꯭ꯔꯥꯝꯅꯤ, ꯀꯔꯝꯕ ꯏꯁꯩ ꯈꯟꯕꯤꯒꯗꯕ?" ꯃꯇꯥꯡ ꯆꯥꯗꯕ, ꯐꯔꯛ ꯇꯥꯔꯒ ꯅꯨꯡꯉꯥꯏꯖꯕ ꯃꯆꯥ ꯑꯁꯤꯒꯤ ꯃꯄꯥꯅꯤ ꯍꯥꯏꯕꯗ ꯃꯆꯦꯠ ꯑꯃꯐꯥꯎ ꯄꯛꯈꯤꯗ꯭ꯔꯕ ꯃꯄꯥꯅꯤ꯫ ꯃꯆꯥꯅꯨꯄꯥꯗꯨꯁꯨ ꯄꯥꯎꯈꯨꯝꯗꯤ ꯋꯥꯠꯇꯦ꯫ ꯅꯤꯡꯕ ꯀꯥꯏꯕꯒꯤ ꯍꯤꯗꯦꯟꯗ ꯐꯝꯗꯨꯅ ꯀꯔꯝꯕ ꯋꯥꯈꯜꯒꯤ ꯇꯧꯕ ꯖꯁꯇꯤꯟ ꯕꯤꯕꯔꯅ ꯁꯛꯄꯗꯣ ꯑꯝꯇ ꯇꯥꯖꯒꯦ꯫ ꯑꯗꯨꯗꯤ ꯅꯨꯄꯥꯅ ꯁꯛꯄ ꯅꯠꯇꯦ, ꯀꯦꯇꯤ ꯄꯦꯔꯤꯅ ꯁꯛꯄꯅꯤꯅꯦ꯫ ꯑꯁ ꯄꯥꯕꯨꯡ, ꯑꯩ ꯃꯊꯥ ꯌꯥꯝ ꯁꯥꯏ ꯍꯥꯏꯒꯦꯅ ꯇꯧꯔꯛꯄꯅꯤ꯫ ꯀꯔꯤꯃꯨꯛ ꯇꯧꯔꯒꯦ? ꯀꯔꯝꯕ ꯃꯊꯥꯅꯣ ꯅꯪꯅ ꯁꯥꯔꯤꯕꯣ? ꯏꯆꯥꯅ ꯑꯣꯚꯔ ꯊꯤꯡꯛ ꯇꯧꯕꯩ ꯆꯥꯡꯁꯤ ꯅꯨꯄꯤꯅ "ꯑꯥꯏ ꯂꯚ ꯌꯨ" ꯍꯥꯏꯔꯝꯕ ꯐꯥꯎ ꯇꯧꯕꯅꯤ꯫ ꯑꯁ, it's not a joke. ꯐꯥꯒꯤ ꯅꯠꯇꯦ ꯕꯕꯥ꯫ Then ꯑꯩ ꯃꯦꯟꯇꯦꯜ ꯃꯔꯛꯇ ꯂꯩꯗꯅ ꯃꯦꯟꯇꯦꯜ ꯄ꯭ꯔꯣꯕ꯭ꯂꯦꯝ ꯂꯥꯛꯇꯣꯔꯦ꯫ ꯉꯁꯤꯁꯨ ꯂꯩꯇꯨꯝ ꯀꯥꯛ ꯀꯥꯛ ꯂꯥꯎꯕ ꯑꯃ ꯅꯪꯒꯟꯗ ꯆꯥꯏ꯫ ꯅꯥꯟꯊꯨꯔꯒ ꯀꯣꯛꯁꯨ ꯀꯥꯏꯔꯝꯗꯣꯔꯦ꯫ ꯁꯥꯏꯀꯤꯌꯥꯇ꯭ꯔꯤꯛꯇ ꯆꯪꯉꯗꯤ ꯉꯝꯅ ꯉꯝꯅꯕ ꯂꯩꯕ ꯇꯥꯔꯦꯗꯅ꯫ ꯗꯣꯛꯇꯔꯅ ꯄꯦꯁꯦꯟ ꯀꯤꯔ ꯆꯦꯜꯂꯗꯤ ꯀꯃꯥꯏ ꯇꯧꯕ? ꯑꯦꯛꯖꯥꯝꯕꯨ ꯀꯤ ꯍꯥꯏꯗꯅ ꯃꯦꯇ꯭ꯔꯤꯛ ꯊꯥꯗ꯭ꯔꯕꯗꯤ how to pass the exam? Kangleipak ꯍꯣꯇꯦꯜꯒꯤ ꯐꯥꯎꯟꯗꯔꯗꯣ ꯄꯥꯕꯨꯡꯒꯤ ꯐ꯭ꯔꯦꯟꯅꯦ ꯍꯥꯏꯗꯥꯏꯅꯦ? ꯑꯗꯨꯗ ꯑꯩ MD ꯑꯣꯏ ꯂꯩꯔꯒꯦ꯫ ꯊꯥ ꯈꯔꯇꯪ ꯑꯣꯏꯔꯁꯨ ꯑꯩ ꯀꯣꯛꯁꯦ ꯆꯥꯛꯄ ꯍꯧꯔꯦꯕ꯫ ꯃꯦꯟꯇꯦꯜ ꯄꯦꯁꯦꯟ ꯃꯌꯥꯝꯗꯩ ꯈꯔ ꯂꯥꯞꯅ ꯂꯩꯒꯦ꯫ ꯃꯥꯏ ꯁꯟ, ꯐꯤꯔꯦꯞ ꯂꯧꯕꯗ ꯊꯨꯒꯅꯨ꯫ ꯅꯪꯒꯤ ꯐꯤꯔꯦꯞꯇꯣ ꯊꯨꯃꯟꯈ꯭ꯔꯦ꯫ ꯌꯨꯝꯗ ꯒ꯭ꯌꯥꯟ ꯇꯥꯅ ꯂꯥꯛꯑꯣ꯫ ꯑꯗꯨꯒꯅꯦ, ꯇꯞꯅ ꯏꯄꯥ ꯏꯆꯥ ꯋꯥꯔꯤ ꯁꯥꯁꯤꯀꯣ꯫ ꯑꯣꯀꯦ ꯄꯥꯕꯨꯡ, ꯑꯗꯨ ꯑꯝꯇ ꯁꯤꯟꯕꯤꯌꯨꯀꯣ꯫ ꯄꯥꯕꯨꯡꯅ ꯉꯝꯃꯣꯏ ꯍꯥꯏꯔꯒꯅ ꯑꯩ ꯍꯥꯟꯅ ꯄꯨꯔꯝꯕ ꯃꯐꯝꯗꯨꯗ ꯆꯠꯆꯈ꯭ꯔꯒꯦ꯫ ꯍꯣꯏꯅꯦ, ꯍꯣꯏꯅꯦ, ꯂꯥꯛꯑꯣꯅꯦ, ꯑꯗꯨꯒꯅꯦ ꯈꯟꯅꯔꯁꯤ꯫ ꯈꯟꯅꯔꯒ ꯊꯣꯛꯄ ꯉꯥꯛꯇꯅꯤꯀꯣ꯫ ꯐꯔꯦ, ꯐꯔꯦ, ꯊꯝꯃꯦ꯫ ꯅꯪꯒꯤ ꯏꯁꯩꯗꯣ ꯊꯥꯔꯛꯑꯒꯦ꯫ ꯍꯥꯏꯗꯨꯅ ꯂꯛꯅꯗꯨꯅ ꯊꯝꯈ꯭ꯔꯒ ꯖꯣꯏꯁꯨ ꯃꯨꯛꯕꯥꯡ ꯑꯃꯨꯛ ꯃꯈꯥ ꯇꯥꯅ ꯌꯦꯡꯂꯝꯃꯤ꯫ ꯒꯦꯠꯀꯤ ꯀꯣꯂꯤꯡ ꯕꯦꯜ ꯈꯤꯡꯉꯛꯄꯗ ꯍꯧꯒꯠꯂꯤ꯫ ꯀꯅꯥꯅꯣ ꯍꯥꯟꯅ ꯌꯦꯡꯂꯨꯏ꯫ ꯊꯣꯡ ꯍꯦꯛꯇ ꯁꯠ ꯍꯥꯡꯗꯕꯅꯤ, ꯀꯅꯥꯅꯣ ꯀꯔꯤꯅꯣ ꯍꯥꯟꯅ ꯌꯦꯡꯗ꯭ꯔꯗꯤ꯫ ꯃꯥꯒꯤ ꯀ꯭ꯂꯣꯁ ꯐ꯭ꯔꯦꯟ ꯑꯃ ꯑꯣꯏꯔꯝꯃꯤ꯫ ꯍꯔꯥꯎ ꯍꯔꯥꯎ ꯊꯣꯛꯑꯒ ꯒꯦꯠꯇꯣ ꯍꯥꯡꯗꯣꯛꯏ꯫ ꯒꯦꯠꯇꯨꯗꯩ ꯍꯧꯔꯦ ꯀꯨꯏꯅ ꯎꯅꯔꯨꯗꯕꯒꯤ ꯑꯅꯤꯃꯛꯇꯣ ꯍꯔꯥꯎꯅ ꯂꯦꯡꯒꯣꯟꯅ ꯀꯣꯟꯅꯕ꯫ ꯖꯣꯏꯅ, "ꯂꯣꯡ ꯇꯥꯏꯝ ꯅꯣ ꯁꯤ ꯍꯥꯏꯗꯨꯅꯤꯅꯦ ꯍꯥ?" ꯍꯥꯏꯔꯒ ꯕ꯭ꯔꯦꯛ ꯂꯩꯇ ꯅꯣꯛꯊꯣꯔꯛꯏ꯫ ꯑꯃꯗꯨꯁꯨ ꯅꯣꯛꯑꯒ, "ꯍꯣꯏꯅꯦ꯫" ꯂꯦꯡ ꯀꯣꯟꯅꯕꯗꯣ ꯃꯌꯨꯝ ꯃꯅꯨꯡ ꯐꯥꯎ ꯀꯣꯟꯅꯩ꯫ ꯁꯣꯐꯥꯗꯨꯗ ꯐꯝꯕ ꯐꯥꯎ ꯀꯣꯟꯅꯔ ꯐꯝꯃꯤ꯫ ꯖꯣꯏꯅ ꯃꯈꯨꯠꯇꯣ ꯊꯥꯗꯣꯛꯈ꯭ꯔꯒ, "ꯅꯠꯇꯦ, ꯅꯪꯒꯤ ꯅꯑꯣꯡꯁꯤꯗꯤ ꯅꯦꯆꯔ ꯌꯥꯝ ꯇꯥꯗꯦꯕꯣ꯫ ꯁꯨꯃꯥꯏꯅꯕꯨ ꯀꯅꯥ ꯇꯧꯅꯒꯦ? ꯐꯣꯟ ꯑꯝꯇꯁꯨ ꯇꯧꯔꯛꯄ ꯅꯠꯇꯦ꯫ ꯍꯦꯟꯃꯜꯂꯤꯀꯣ, ꯅꯪ ꯈꯔ ꯍꯦꯟꯃꯜꯂꯤ꯫" ꯀꯨꯟꯖꯣꯅ, "ꯃꯇꯥꯡꯅ ꯆꯥꯟꯅꯕ ꯃꯔꯨꯞ ꯀꯥꯎꯏ ꯍꯥꯏꯗꯣ ꯑꯩꯉꯣꯟꯗ ꯇꯥꯔꯕꯅꯤꯅꯦ꯫ USAꯗ ꯀꯟꯇ꯭ꯔꯦꯛꯇ ꯃꯇꯝ ꯈꯔ ꯚꯥꯏꯁ ꯆꯦꯌꯔꯃꯦꯟ ꯑꯣꯏꯅ ꯊꯕꯛ ꯇꯧꯔꯨꯔꯦ꯫ ꯃꯣꯏꯒꯤ ꯐꯥꯎꯟꯗꯔꯗꯨ ꯃꯩꯇꯩ ꯃꯆꯥꯅꯤ, ꯁꯤꯡꯖꯃꯩꯗꯒꯤꯅꯤ꯫ ꯃꯁꯥꯗꯨꯁꯨ ꯆꯕꯤꯠ ꯆꯕꯤꯠ ꯅꯥꯕꯒꯤ ꯃꯥꯅ ꯆꯦꯌꯔꯃꯦꯟ ꯑꯣꯏꯔꯒ ꯃꯌꯥꯝ ꯂꯣꯏꯅ ꯍꯣꯠꯅꯕꯗꯣ ꯉꯝꯗꯕꯗꯒꯤ ꯑꯩꯁꯦ ꯚꯥꯏꯁ ꯆꯦꯌꯔꯃꯦꯟ ꯑꯣꯏꯅ ꯍꯥꯞꯄꯅꯤ꯫ ꯇꯣꯂꯣꯞꯅ ꯆꯥꯎꯔꯦ, ꯑꯗꯩ ꯊꯕꯛꯅꯒ ꯃꯩ ꯍꯧꯕꯅꯦ꯫ ꯏꯇꯥꯎꯕꯤꯒꯤ ꯃꯇꯝꯒ ꯈꯥꯏꯗꯣꯛꯅꯤꯡꯉꯥꯏ ꯐꯪꯗꯦ, ꯀꯥꯎꯏ꯫ ꯁꯦꯜꯁꯤ ꯑꯐꯕ ꯅꯠꯇꯦꯀꯣ, ꯃꯔꯨꯞ ꯐꯥꯎ ꯀꯥꯎꯍꯜꯂꯤ꯫" ꯍꯥꯏꯔꯒ ꯐꯥꯒꯤꯗꯣ ꯑꯃꯨꯛꯀ ꯍꯦꯟꯅ ꯅꯣꯛꯅꯕ ꯃꯥꯁꯨ ꯀꯟꯅ ꯅꯣꯛꯊꯣꯛꯏ꯫ ꯖꯣꯏꯁꯨ ꯅꯣꯛꯂꯒ, "ꯐꯠꯇꯤ ꯐꯠꯃꯟꯗꯦꯍꯦ, ꯃꯇꯝ ꯈꯔ ꯀꯣꯏꯔꯨꯔꯒꯦꯅ ꯁꯨꯇꯤ ꯂꯧꯈ꯭ꯔꯒ ꯊꯕꯛ ꯃꯐꯝ ꯍꯣꯡꯉꯦꯅ ꯍꯦꯛꯇ ꯍꯥꯏꯔꯛꯏ꯫ ꯂꯥꯟꯅꯒ ꯂꯧꯅꯒꯨꯝꯁꯤ꯫ ꯏꯆꯥ ꯅꯨꯄꯤꯁꯤꯁꯨ ꯆꯤꯐꯦꯠ ꯆꯤꯐꯦꯠ ꯅꯥꯔꯦ꯫ ꯑꯗꯩ ꯑꯃꯨꯛ ꯀꯦꯟꯁꯔꯅꯤ ꯍꯥꯏꯗꯅ ꯕꯣꯟ ꯃꯦꯔꯣ ꯇ꯭ꯔꯥꯟꯁꯄ꯭ꯂꯥꯟ ꯇꯧꯕꯒ ꯆꯍꯤ ꯀꯌꯥꯗꯤ ꯆꯪꯈ꯭ꯔꯦ꯫ ꯑꯩꯁꯨ ꯁꯦꯜ ꯌꯥꯝ ꯗꯔꯀꯥꯔ ꯑꯣꯏꯔꯕ, ꯑꯗꯨꯅ ꯂꯧꯈꯤꯕ ꯐꯤꯔꯦꯞꯅꯤ꯫ ꯄꯥꯎꯒ ꯑꯃꯠꯇ ꯈꯪꯍꯜꯂꯛꯇꯦꯅꯦ꯫ ꯑꯦꯅꯤꯋꯦ, ꯍꯧꯈꯤꯕꯅ ꯍꯧꯈ꯭ꯔꯦ꯫ ꯑꯗꯣ ꯑꯉꯥꯡꯕꯨ ꯀꯃꯥꯏ ꯇꯧꯔꯒꯦ?" "ꯀꯝꯄ꯭ꯂꯤꯠꯂꯤ ꯔꯤꯀꯚꯔ ꯇꯧꯈ꯭ꯔꯦ꯫ ꯑꯗꯨꯅ ꯑꯃꯨꯛ ꯃꯇꯦꯡ ꯅꯤꯕ ꯂꯥꯛꯂꯤꯕꯅꯤꯅꯦ꯫" "ꯀꯔꯝꯕ ꯃꯇꯦꯡꯅꯣꯅꯦ?" "ꯏꯇꯥꯎꯒꯤ ꯍꯣꯁꯄꯤꯇꯥꯜꯗ ꯑꯦꯇꯦꯟꯗꯦꯟ ꯑꯣꯏꯅꯔꯥ ꯑꯃꯠꯇ ꯍꯥꯞꯄꯤꯌꯨ ꯍꯥꯏꯗꯅ꯫ ꯃꯦꯔꯤꯠꯁꯨ ꯀꯌꯥ ꯌꯥꯎꯗꯕꯅꯤ, 12 ꯄꯥꯁ ꯈꯛꯅꯤ꯫ ꯃꯈꯥꯁꯨ ꯇꯝꯊꯕ ꯇꯜꯂꯦꯅ ꯍꯥꯏꯔꯦ꯫ ꯑꯗꯨꯅ ꯇꯣꯂꯣꯞ ꯉꯥꯛꯀꯤ ꯅꯠꯇꯅ ꯑꯩꯅ ꯁꯨꯝ ꯃꯄꯥꯟ ꯊꯣꯛꯍꯟꯅꯤꯡꯕ꯫ ꯑꯩꯒꯤ ꯏꯆꯥꯅꯨꯄꯥꯅ ꯃꯔꯣꯜ ꯑꯃ ꯊꯕꯛ ꯃꯐꯝ ꯍꯣꯡꯉꯒꯦꯅ ꯍꯧꯖꯤꯛꯇ ꯈ꯭ꯔꯣ ꯈ꯭ꯔꯣ ꯈꯣꯠꯂꯛꯏ꯫ ꯅꯆꯥꯅꯨꯄꯤꯗꯨꯕꯨ ꯍꯩꯅꯒꯗ꯭ꯔꯅꯦ?" "ꯋꯥꯏ ꯅꯣꯠ? ꯍꯩꯅꯗ꯭ꯔꯁꯨ ꯅꯝꯗꯅ ꯍꯩꯅꯖꯅꯤꯅ꯫ ꯃꯤꯔꯛ ꯈꯔ ꯈꯔ ꯇꯤꯜꯍꯟꯗ꯭ꯔꯗꯤ ꯌꯥꯗ꯭ꯔꯦ꯫ ꯃꯄꯥꯜ ꯊꯣꯛꯃꯟꯗꯗꯅ ꯃꯦꯟꯇꯦꯜ ꯄ꯭ꯔꯣꯕ꯭ꯂꯦꯝ ꯂꯥꯛꯇꯧꯔꯕꯅꯤ꯫ ꯃꯤ ꯀꯃꯥꯏꯅ ꯂꯣꯏꯅꯒꯦꯕꯣ ꯈꯪꯖꯤꯜꯂꯛꯇ꯭ꯔꯦ꯫ ꯐꯔꯦ ꯐꯔꯦ, ꯍꯌꯦꯡꯗꯒꯤꯅꯦ ꯍꯦꯛꯇ ꯊꯥꯔꯛꯑꯣ꯫ ꯑꯩ ꯄꯥꯎ ꯍꯥꯏꯈ꯭ꯔꯒꯦ, ꯀꯥꯎꯟꯇꯔꯗ ꯃꯥꯏ ꯂꯩꯖꯅꯤꯗ꯫" ꯌꯥꯝ ꯅꯨꯡꯉꯥꯏꯔꯦ ꯏꯇꯥꯎ꯫ ꯑꯗꯣ ꯅꯌꯨꯝꯗ ꯂꯥꯛꯄꯩ ꯆꯥ ꯒ꯭ꯂꯥꯁ ꯑꯃꯐꯥꯎꯁꯨ ꯄꯤꯊꯛꯑꯔꯣꯏꯗ꯭ꯔꯣ? ꯂꯣꯜꯂꯨꯁꯤ ꯂꯥꯎ, ꯂꯣꯟꯕꯤꯅꯕꯒ ꯀꯅꯥꯝ ꯂꯩꯇꯦ꯫" ꯍꯥꯏꯔꯒ ꯍꯧꯒꯠꯂꯛꯂꯦ꯫ ꯀꯨꯟꯖꯣꯁꯨ ꯍꯧꯒꯠꯂꯛꯏ꯫ ꯄꯨꯂꯞꯅ ꯋꯥꯔꯤ ꯁꯥ ꯁꯥꯗꯅ ꯆꯥꯛꯈꯨꯝꯗ ꯆꯪꯉꯛꯃꯤꯟꯅꯩ꯫ "ꯂꯤꯛꯃꯜꯂꯤ ꯏꯇꯥꯎꯕꯤ ꯅꯪ꯫" ꯖꯣꯏꯅ, "ꯌꯥꯔꯤꯈꯩ ꯑꯩꯅ ꯍꯦꯛꯇ ꯍꯣꯠꯅꯔꯕꯅꯤ꯫ ꯑꯩꯅ ꯉꯁꯤ ꯂꯤꯛꯄꯩ ꯅꯠꯇ꯭ꯔꯣ ꯍꯣꯁꯄꯤꯇꯥꯜ ꯑꯆꯧꯕ ꯑꯃ ꯁꯥꯕ ꯉꯝꯃꯤꯁꯦ? ꯂꯤꯛꯇ ꯂꯤꯛꯑꯒ ꯁꯅꯥꯒꯤ ꯂꯤꯛ ꯁꯥꯏ ꯍꯥꯏꯗꯣ ꯆꯨꯝꯕꯖꯥꯠꯅꯤ꯫ ꯑꯩꯗꯤ ꯁꯅꯥꯒꯤ ꯂꯤꯛꯄꯨ ꯍꯦꯟꯕ ꯑꯃ ꯁꯥꯕ ꯉꯝꯃꯤꯕꯁꯤꯅꯤ꯫ ꯑꯩꯅ ꯐꯥꯗꯣꯛꯎꯕꯒꯤ ꯐꯔꯥ ꯁꯥꯔꯦ ꯅꯠꯇ꯭ꯔꯥ? ꯂꯤꯛꯄ ꯈꯔ ꯇꯝꯃꯨꯀꯣ, ꯑꯩ ꯇꯝꯕꯤꯒꯦ ꯑꯣꯟꯂꯥꯏꯟꯗ ꯄꯨꯡꯈꯥꯏꯃꯨꯛ ꯅꯨꯡꯇꯤꯒꯤ꯫" "ꯅꯨꯡꯉꯥꯏꯔꯤꯅꯦ ꯏꯇꯥꯎꯒꯤ ꯋꯥꯇꯥꯁꯦ꯫ ꯍꯥꯟꯅ ꯑꯩꯅ ꯂꯩꯔꯤꯉꯩꯗꯒꯤ ꯂꯩꯔꯛꯄ ꯑꯅꯥꯕꯁꯤꯡꯗꯨꯕꯨ ꯀꯃꯥꯏ ꯀꯃꯥꯏ ꯇꯧꯔꯤꯕ? ꯀꯌꯥꯝ ꯐꯅꯈ꯭ꯔꯕꯁꯨ ꯈꯪꯅꯤꯡꯉꯤꯅꯦ꯫ ꯍꯧꯖꯤꯛ ꯍꯦꯛꯇ ꯀꯣꯏꯕ ꯑꯣꯏꯅ ꯆꯠꯂꯨꯁꯤꯔꯣ?" "ꯑꯩ ꯍꯣꯁꯄꯤꯇꯥꯜꯗ ꯆꯠꯂꯔꯣꯏꯗ꯫" "ꯀꯩꯒꯤ?" ꯀꯨꯟꯖꯣꯅ ꯋꯥ ꯍꯣꯡꯗꯣꯔꯛꯏ꯫ "ꯑꯦ, ꯆꯥꯛꯈꯨꯝꯒꯁꯤꯗꯤ ꯐꯥꯏꯚ ꯁ꯭ꯇꯥꯔ ꯍꯣꯇꯦꯜꯅꯤꯅꯦ꯫ ꯏꯆꯥ ꯅꯨꯄꯤ ꯑꯣꯏꯅ ꯊꯥꯖꯤꯜꯂꯁꯤꯔ ꯈꯪꯗꯦ ꯅꯆꯥꯅꯨꯄꯥꯗ꯫ ꯈꯟꯅꯕ ꯌꯥꯕꯖꯥꯠꯅꯤ ꯏꯇꯥꯎ꯫" ꯍꯣꯁꯄꯤꯇꯥꯜꯒꯤ ꯐꯥꯎꯟꯗꯦꯁꯟ ꯗꯦꯒꯤ ꯁꯣꯁꯤꯌꯦꯜ ꯁꯔꯚꯤꯁ ꯇꯧꯕꯒꯤ ꯅꯨꯃꯤꯗꯥꯡꯗꯨꯃ ꯑꯅꯥꯕꯁꯤꯡꯗꯣ ꯑꯦꯟꯁꯥꯡ ꯑꯍꯥꯎꯕ ꯁꯤꯜꯂꯝꯃꯤ꯫ ꯗꯣꯛꯇꯔ ꯑꯗꯨꯒ ꯄꯦꯁꯦꯟ ꯄꯨꯂꯞ ꯄꯨꯟꯅ ꯗꯥꯏꯅꯤꯡ ꯍꯣꯜꯗ ꯆꯥꯔꯝꯃꯤ꯫ ꯅꯍꯥꯟꯈꯩꯁꯨ ꯍꯥꯎꯇꯕ ꯄꯤꯖꯕꯗꯤ ꯅꯠꯇꯦ, ꯑꯆꯝꯕꯅ ꯅꯝꯅ ꯄꯤꯖꯕꯅꯤ꯫ ꯉꯁꯤꯗꯤ ꯌꯦꯟ, ꯉꯥ ꯃꯍꯤ ꯆꯤꯔꯞ ꯍꯥꯞꯄꯒ ꯍꯥꯎꯅ ꯊꯣꯡꯕꯅꯤꯅ ꯀꯤꯠ ꯀꯤꯠ ꯅꯝꯗꯨꯅ ꯆꯥꯅꯔꯝꯃꯤ꯫ ꯊꯣꯏꯅ, "ꯃꯌꯥꯝ ꯑꯦꯟꯁꯥꯡ ꯍꯥꯎꯕ꯭ꯔꯣ?" ꯇꯥꯝꯅꯥꯅ, "ꯁꯦꯂꯨꯡꯕ ꯌꯦꯡꯉ ꯌꯦꯡꯉ ꯆꯥꯕꯅꯤꯅ ꯑꯩꯗꯤ ꯏꯔꯣꯟꯕꯁꯨ ꯍꯥꯎꯏ, ꯀꯥꯡꯁꯣꯏꯁꯨ ꯍꯥꯎꯏ, ꯂꯣꯏ ꯍꯥꯎꯏꯗ꯫ ꯃꯣꯔꯣꯛ ꯃꯦꯠꯄ ꯄꯣꯛ ꯊꯨꯝꯃꯤ꯫" ꯊꯣꯏꯅ, "ꯃꯖꯥ ꯏꯕꯦꯝꯃꯅ ꯁꯦꯂꯨꯡꯕ ꯄꯥꯝꯖꯕꯁꯤꯗꯤ ꯑꯩꯈꯣꯏ ꯁꯔꯁꯦ ꯂꯥꯏꯕꯛꯇꯤ ꯐꯩꯍꯦ꯫ ꯁꯦꯕꯥ ꯐꯕꯤ, ꯋꯥ ꯑꯃ ꯍꯦꯛ ꯉꯥꯡꯉꯨꯕꯒ ꯆꯔꯝꯗ ꯑꯦꯝ ꯇꯝꯕꯤ ꯑꯃꯒ ꯐꯪꯈꯤꯗꯧꯔꯦ꯫" ꯄꯥꯈꯪꯒ ꯑꯣꯏꯔꯦ, ꯑꯅꯥꯕ ꯃꯌꯥꯝ ꯑꯃ ꯁꯦꯟꯅꯔꯕꯁꯨ ꯑꯃꯨꯛꯃꯨꯛ ꯇꯥꯝꯅꯥꯒꯤ ꯑꯍꯦꯟꯕ ꯋꯥꯉꯥꯡꯗ ꯏꯀꯥꯏꯕ ꯃꯇꯥꯡꯁꯨ ꯌꯥꯎꯔꯛꯏ꯫ ꯅꯔꯁꯁꯤꯡꯗꯨꯅꯒ ꯂꯛꯅꯕꯒ ꯀꯨꯏꯅ ꯂꯩꯅꯤꯡꯗꯕꯒꯤ ꯈꯔ ꯆꯥꯔꯒ ꯑꯗꯨꯝ ꯍꯧꯒꯠꯈꯤꯔꯕꯅꯤ꯫ ꯊꯕꯥꯅ ꯊꯣꯏꯗ, "ꯁꯔꯁꯦ ꯏꯀꯥꯏꯔꯝꯃꯅꯤ, ꯀꯩꯗꯧꯕꯩ ꯂꯛꯅꯔꯨꯏꯅꯣ?" ꯊꯣꯏꯅ, "ꯁꯨꯝ ꯏꯆꯝ ꯆꯝꯅ ꯃꯌꯥꯝ ꯋꯥꯅꯕꯁꯤꯗ ꯂꯛꯅꯔꯨꯕꯅꯤ, ꯀꯩꯗꯧꯔꯒꯦ ꯁꯤꯕꯣ?" ꯊꯕꯥꯅ, "ꯏꯕꯦꯝꯃ ꯅꯪꯁꯨꯅꯦ ꯑꯉꯥꯎ ꯃꯔꯛꯇ ꯂꯩꯗꯅ ꯅꯠ ꯍꯧꯗꯠꯂꯕꯅꯤ꯫ ꯁꯨꯝ ꯂꯛꯅꯕꯅꯤ ꯍꯥꯏꯔꯒ ꯑꯃꯨꯛꯃꯨꯛꯁꯨ ꯁꯨꯃꯥꯏꯅ ꯋꯥꯊꯤ ꯉꯥꯡꯕꯁꯦ ꯅꯨꯡꯉꯥꯏꯌꯦ ꯑꯩꯗꯤ, ꯏꯆꯦ ꯊꯕꯥ꯫" ꯑꯁꯨꯝꯅ ꯃꯌꯨꯝꯂꯣꯝ ꯌꯧꯔꯛꯂꯦ꯫ ꯍꯟꯗꯛꯁꯨ ꯗ꯭ꯌꯨꯇꯤ ꯀꯨꯡꯕꯅꯤꯅ ꯋꯥꯏ꯫ ꯐꯤꯖꯤꯀꯦꯜꯂꯤ ꯑꯦꯟ ꯃꯦꯟꯇꯦꯜꯂꯤ ꯇꯥꯌꯔꯗ ꯑꯣꯏꯔꯕꯅꯤ꯫ ꯈꯔꯒ ꯋꯥꯔꯨꯕꯒ ꯁꯥꯎꯅꯤꯡꯕꯒ ꯁꯨꯛꯁꯥꯎ ꯁꯥꯎꯒꯟꯗꯕ ꯅꯨꯄꯥꯁꯦ ꯃꯐꯤ ꯃꯔꯣꯜ ꯂꯥꯛ ꯂꯥꯛꯇꯅ ꯂꯪꯉ ꯍꯣꯡꯗꯣꯛꯏ꯫ ꯐꯤꯕꯝꯗꯨꯗ ꯃꯄꯥꯗꯨꯁꯨ ꯊꯣꯡꯗꯩ ꯃꯉꯛ ꯂꯤꯁꯤꯜꯂꯛꯂꯒ, "ꯅꯨꯡꯁꯤꯅꯕ ꯅꯨꯄꯤꯅ ꯑꯇꯣꯞꯄ ꯅꯨꯄꯥꯒ ꯋꯥꯔꯤ ꯁꯥꯟꯅꯈꯤꯕꯒꯤ ꯖꯦꯂꯁ ꯑꯃ, ꯑꯗꯨ ꯅꯠꯇ꯭ꯔꯒꯅ ꯃꯤꯅ ꯂꯛꯅꯕꯗ ꯅꯪꯅ ꯌꯥꯅꯤꯡꯗꯕꯒꯤ ꯁꯥꯎꯕ ꯑꯃ, ꯑꯅꯤꯁꯤꯗꯒꯤ ꯀꯔꯝꯕꯅꯣ ꯅꯪꯅ ꯑꯣꯏꯔꯤꯁꯦ?" ꯐꯤꯔꯦꯞꯄꯁꯨ ꯃꯄꯥꯔꯣꯝꯗ ꯑꯣꯟꯁꯤꯜꯂꯒ, "ꯅꯆꯥꯅꯨꯄꯥꯁꯦ ꯋꯥꯈꯜ ꯂꯩꯅꯥꯗꯒꯤ ꯀꯟꯅꯤꯡꯂꯗꯤ ꯌꯥꯝ ꯊꯨꯅ ꯑꯩꯅ ꯍꯥꯏꯕꯗꯣ ꯑꯝꯇꯪ ꯁꯤꯟꯕꯤꯔꯣ꯫" "ꯍꯦꯛꯇ ꯌꯥꯕ ꯅꯠꯇꯦꯅꯦ꯫ Cool down, my boy. ꯄꯥꯕꯨꯡꯅ ꯁꯤꯟꯒꯦ, ꯈꯤꯇꯪꯗꯤ ꯉꯥꯏꯌꯨ꯫ ꯅꯪꯒꯤ ꯅꯤꯡꯉꯛ ꯅꯤꯡꯉꯛꯄꯗꯣ ꯌꯥꯕ ꯅꯠꯇꯦ꯫ ꯁꯣ ꯁꯣ, ꯅꯁꯥꯗꯣ ꯐ꯭ꯔꯦꯁ ꯑꯣꯏꯊꯣꯛꯎꯔꯣ, ꯋꯥꯈꯜ ꯏꯪꯅꯕ꯫ ꯏꯆꯥꯗꯤ ꯃꯔꯝ ꯃꯣꯛꯄꯅꯤ꯫" ꯐꯤꯔꯦꯞꯄꯁꯨ ꯃꯐꯤ ꯃꯔꯣꯜ ꯍꯣꯡꯗꯣꯛꯄ ꯂꯣꯏꯔꯒ ꯕꯥꯠꯔꯨꯝ ꯆꯪꯈꯤ꯫ ꯃꯄꯥꯗꯨꯁꯨ ꯃꯆꯥꯒꯤ ꯐꯤꯔꯣꯜꯁꯤꯡꯗꯣ ꯅꯥꯟꯅ ꯊꯨꯞꯄꯤꯔꯝꯃꯤ꯫ ꯀꯣꯜ ꯂꯥꯛꯏ, ꯃꯆꯥꯅꯨꯄꯥꯒꯤ ꯐꯣꯟꯅꯤ꯫ ꯑꯦꯔꯣꯟ ꯑꯣꯏꯔꯝꯕꯗꯨꯗ ꯄꯥꯏꯈꯠꯂꯒ ꯅꯥꯀꯣꯡꯗ ꯍꯥꯞꯄꯤ꯫ ꯑꯦꯔꯣꯟꯅ, "ꯏꯃꯥ ꯏꯄꯦꯝꯃ, ꯅꯨꯄꯥ, ꯅꯪ ꯀꯔꯤ ꯑꯣꯛꯇꯕ ꯊꯕꯛ ꯇꯧꯔꯝꯃꯒꯦ? ꯍꯣꯁꯄꯤꯇꯥꯜꯁꯦ ꯁꯦꯂꯨꯡꯕꯒ ꯃꯆꯥꯏꯕꯦꯝꯃꯒꯒꯤ ꯋꯥꯔꯤ ꯉꯥꯛꯇꯅ ꯁꯂꯥꯛ ꯁꯥꯔꯦ꯫ ꯅꯠꯇꯦꯃꯤ, ꯅꯨꯄꯤ ꯈꯖꯥꯏꯗꯒ ꯀꯦꯒ ꯇꯧꯔꯨꯔꯕ ꯍꯥꯏꯕ? ꯁ꯭ꯋꯥꯏꯗ ꯁꯦꯂꯨꯡꯕꯁꯦ ꯌꯥꯝ ꯉꯝꯃꯦꯅ ꯍꯥꯏꯅꯕꯗ ꯂꯣꯏꯔꯦ꯫" ꯖꯣꯏꯅ, "ꯅꯪꯃꯁꯨ ꯌꯥꯗꯧꯔꯤꯅꯦ ꯍꯥ? ꯃꯣꯂꯤ ꯃꯣꯂꯤ ꯌꯥꯝ ꯅꯩꯗꯧꯔꯤꯕ꯫" ꯑꯦꯔꯣꯟ ꯈꯣꯟꯖꯦꯜꯒ ꯈꯪꯕꯖꯥꯠ ꯅꯠꯇꯦ꯫ "ꯅꯠꯇꯦ, ꯊꯥꯒꯩ ꯁꯦꯡꯅ ꯅꯪꯕꯨ ꯅꯨꯄꯤꯗꯨꯕꯨ ꯅꯨꯡꯁꯤꯔꯕꯕ?" "ꯑꯩꯅꯤꯅꯦꯍꯦ꯫ ꯅꯪꯗꯅꯦ ꯑꯩꯁꯨ ꯍꯥꯏꯔꯤꯁꯦ꯫ ꯅꯪꯉꯣꯟ ꯅꯠꯇ꯭ꯔꯗꯤ ꯑꯃꯤꯇꯥꯕ ꯕꯆꯟꯗꯔ ꯑꯩꯅ ꯉꯥꯡꯉꯤꯁꯦ, ꯍꯥ? ꯅꯣꯏ ꯅꯥꯄꯥ ꯀꯛꯆꯦꯡ ꯀꯣꯛꯆꯥꯎꯕꯤ ꯃꯥꯟꯕ ꯑꯔꯤꯛꯄꯗꯨꯗꯒ ꯃꯥꯜꯂꯨꯔꯕꯣ?" "ꯏꯁ, ꯑꯣꯟꯊꯣꯛꯅ ꯋꯥꯈ꯭ꯔꯦꯗ꯫ ꯌꯥꯝ ꯋꯥꯔꯛꯈꯤꯅꯤ ꯅꯪ, ꯍꯥ? ꯅꯨꯄꯤꯅ ꯇꯧꯔꯛꯄ ꯀꯣꯜꯒ ꯑꯣꯏꯔꯗꯤ, ꯋꯥꯔꯣꯏꯅꯦ ꯅꯪ꯫ ꯏꯅꯔꯖꯤ ꯗ꯭ꯔꯤꯡꯛ ꯄꯤꯊꯛꯄꯒ ꯆꯞ ꯃꯥꯟꯅꯩ ꯍꯥꯏꯔꯛꯀꯅꯤꯅꯦ꯫" "ꯄꯥꯕꯨꯡꯅꯤꯅꯦ ꯍꯦ꯫" ꯑꯦꯔꯣꯟ ꯏꯈꯪ ꯈꯪꯅ, "ꯑꯦ, ꯄꯥꯕꯨꯡ ꯑꯣꯏꯔꯦ꯫ ꯉꯁꯥꯏꯅ ꯀꯣꯛ ꯍꯥꯏꯔꯛꯀꯦ ꯍꯥꯏꯗꯤ ꯑꯔꯣꯟ ꯑꯊꯨꯞꯀ ꯂꯣꯏ ꯇꯥꯛꯊꯣꯛꯈ꯭ꯔꯦ꯫ ꯅꯣꯏꯁꯤꯗꯤ ꯑꯩ ꯌꯥꯝ ꯆꯤꯡꯅꯗꯧꯔꯤ꯫ ꯑꯥꯎꯠꯁꯥꯏꯗꯇꯒ ꯂꯩꯍꯜꯂꯨꯔꯦ꯫ ꯅꯥꯏꯠ ꯀ꯭ꯂꯕꯇꯒ ꯆꯠꯂꯒ ꯖꯥꯠ ꯖꯥꯠ ꯀꯌꯥꯝ ꯇꯧꯔꯝꯗꯧꯕ ꯃꯤ ꯃꯥꯜꯂꯤ꯫" "ꯑꯁ ꯄꯥꯕꯨꯡ, ꯀꯥꯏꯗꯩ ꯑꯗꯨꯝꯕ ꯅꯠꯇꯦꯀꯣ ꯑꯩꯈꯣꯏꯗꯤ꯫ ꯅꯃꯥꯟꯅꯕ ꯄꯥꯏꯍꯜꯂꯛꯀꯦ꯫" ꯍꯥꯏꯔꯒ ꯕꯥꯠꯔꯨꯝꯗ ꯒ꯭ꯔꯣꯡ ꯒ꯭ꯔꯣꯡ ꯆꯪꯉꯛꯏ꯫ ꯏꯔꯨꯖꯔꯝꯕ ꯃꯆꯥꯅꯨꯄꯥꯗꯣ ꯇꯥꯋꯦꯜ ꯑꯃꯅ ꯁꯠ ꯈꯨꯝꯃꯒ, "ꯑꯁ ꯄꯥꯕꯨꯡ, ꯀꯩꯅꯣ?" ꯖꯣꯏꯗꯤ ꯊꯧꯒ ꯁꯥꯗꯦ꯫ "ꯅꯃꯥꯟꯅꯕꯅ ꯐꯣꯟ ꯄꯥꯏꯔꯛꯑꯣꯌꯦ꯫" ꯐꯤꯔꯦꯞꯄꯁꯨ ꯏꯁꯧ ꯍꯧꯔꯛꯏ꯫ "ꯀꯩꯅꯣ, ꯏꯔꯨꯖꯔꯤ, ꯀꯣꯟꯅ ꯋꯥꯔꯤ ꯁꯥꯟꯅꯔꯣ ꯍꯥꯏꯔꯁꯨ ꯑꯗꯨꯝ ꯌꯥꯕꯗꯨꯕꯨ? ꯇꯜꯂꯦꯀꯣ, ꯅꯣꯛꯇꯁꯨ ꯇꯧꯔꯛꯀꯦ ꯍꯥꯏꯗꯤ꯫ ꯇꯜꯂꯦ, ꯑꯦꯗꯚꯥꯟꯇꯦꯖ ꯌꯥꯝ ꯂꯧꯏ꯫" "ꯇꯨꯠ! ꯄꯥꯈꯪ ꯐꯥꯔꯦ ꯒꯥꯏꯅ ꯏꯀꯥꯏꯔꯤꯕꯅꯤꯅꯦ꯫ ꯅꯪꯁꯦ ꯍꯦꯛ ꯄꯣꯛꯂꯛꯄꯗꯒꯤ ꯀ꯭ꯂꯥꯁ 8, 9 ꯐꯥꯎꯕ ꯅꯄꯥ ꯑꯩꯅ ꯏꯔꯨ ꯂꯨꯖꯔꯛꯏꯕꯅꯤ꯫ ꯁꯦ, ꯁꯦ, ꯄꯥꯏꯅꯍꯧꯔꯣ꯫ ꯍꯌꯦꯡꯈꯩꯗꯤ ꯏꯔꯨ ꯂꯨꯖꯕꯗ ꯊꯣꯡ ꯂꯣꯜꯂꯨ꯫" ꯍꯥꯏꯔꯝꯂꯒ ꯐꯣꯟꯗꯨ ꯄꯤꯔꯝꯃꯒ ꯆꯠꯈ꯭ꯔꯦ꯫ ꯐꯤꯔꯦꯞꯄꯁꯨ ꯂꯥꯎꯗ ꯁ꯭ꯄꯤꯀꯔ ꯊꯥꯔꯒ, "ꯅꯪ ꯃꯁꯨ ꯅꯝꯕꯔ 2 ꯇꯧꯔꯤꯉꯩꯗ ꯈꯔ ꯇꯧꯔꯛꯀꯅꯤ, ꯏꯔꯨ ꯂꯨꯖꯔꯤꯉꯩꯗ ꯈꯔ ꯇꯧꯔꯛꯀꯅꯤ꯫ ꯇꯟꯖꯥ ꯃꯦꯟꯖꯥ ꯌꯥꯝ ꯈꯪꯗꯦ ꯅꯪ꯫ ꯀꯔꯤꯃꯨꯛ ꯇꯧꯔꯒꯦ?" "ꯍꯣꯁꯄꯤꯇꯥꯜꯒꯤ ꯋꯥꯔꯤꯅꯤꯗ꯫ ꯅꯪꯒꯤ ꯅꯪ ꯉꯥꯛꯇ ꯉꯥꯏꯈ꯭ꯔꯦ꯫ ꯄꯦꯁꯦꯟꯗ ꯍꯦꯟꯗꯣꯛꯂꯒ ꯁ꯭ꯇꯥꯐ ꯐꯥꯎ ꯂꯣꯏꯅ ꯉꯥꯎꯅꯔꯦꯀꯣ ꯅꯪ꯫" "ꯌꯥꯝ ꯂꯨꯕ ꯋꯥꯔꯤꯅꯤꯅꯦ꯫ ꯏꯔꯨ ꯂꯨꯖꯕ ꯂꯣꯏꯕ ꯉꯥꯏꯕ ꯉꯝꯗꯈꯩ ꯄꯥꯏꯍꯜꯂꯛꯑꯣꯅ ꯍꯥꯏꯔꯤꯅꯦꯕ꯫" "ꯑꯁ, ꯑꯗꯨꯏ ꯅꯠꯇꯦꯀꯣ꯫ ꯄꯥꯕꯨꯡꯅ ꯅꯪ ꯏꯔꯨ ꯂꯨꯖꯔꯤ ꯍꯥꯏꯔꯛꯇꯦ꯫ ꯑꯩꯕꯨ ꯑꯉꯥꯎꯕꯁꯤ ꯉꯥꯏꯍꯦ꯫ ꯊꯝꯃꯣ, ꯂꯨꯖꯕ ꯂꯣꯏꯔ ꯇꯧꯔꯣ꯫" ꯍꯥꯏꯔꯒ ꯊꯝꯈ꯭ꯔꯦ꯫ ꯃꯥꯁꯨ ꯏꯔꯨ ꯂꯨꯖꯕ ꯂꯣꯏꯁꯤꯜꯂꯝꯃꯤ꯫ "ꯏꯃꯥꯟꯅꯕ ꯐꯪꯉꯦ ꯃꯊꯣꯡ ꯆꯥꯗꯦ, ꯏꯄꯥ ꯐꯪꯉꯦ ꯁꯣꯅꯣ ꯆꯨꯏ꯫ ꯅꯣꯡꯗꯝꯕ ꯅꯪꯒꯤ ꯂꯤꯂꯥꯁꯦ ꯑꯉꯛꯄꯅꯤꯍꯦ꯫" ꯇꯨꯝꯃꯝꯗ꯭ꯔꯤ, ꯀꯥꯎꯟꯇꯔꯔꯣꯝꯗ ꯂꯥꯛꯏ꯫ ꯃꯈꯨꯠꯅ ꯈꯨꯗꯥꯡ ꯁꯧꯔꯒ ꯂꯦꯞꯄꯤ꯫ ꯕꯣꯔꯤꯁ ꯂꯩꯔꯝꯃꯤ꯫ "ꯑꯣꯏ, ꯁꯦꯂꯨꯡꯕ ꯍꯌꯦꯡ ꯂꯥꯛꯀꯗ꯭ꯔꯥ?" ꯕꯣꯔꯤꯁꯅ, "ꯍꯌꯦꯡ ꯃꯥꯒꯤ ꯑꯣꯐ ꯂꯩꯌꯦ, ꯍꯥꯡꯆꯤꯠ ꯃꯣꯔꯅꯤꯡ ꯂꯥꯛꯀꯅꯤ꯫" ꯃꯣꯞ ꯃꯣꯞ ꯃꯔꯣꯜ ꯊꯣꯛꯅꯕ ꯍꯣꯠꯅꯔꯤꯉꯩ ꯕꯣꯔꯤꯁꯅ ꯍꯥꯏꯔꯛꯏ, "ꯑꯌꯨꯛꯇ ꯂꯥꯛꯀꯅꯤ ꯍꯥꯏꯕ꯫ ꯑꯗꯣ ꯑꯁꯤꯗ ꯂꯩ ꯑꯉꯥꯡꯕ ꯃꯆꯨ ꯁꯥꯠꯂꯤꯁꯦ ꯀꯩꯒꯤꯅꯣ?" ꯌꯦꯡꯉꯨꯏ, ꯐ꯭ꯂꯥꯋꯔ ꯄꯣꯠꯇꯨꯗ ꯔꯦꯗ ꯔꯣꯁ ꯃꯆꯥ ꯈꯔ ꯁꯥꯠꯂꯤꯕꯗꯣ ꯎꯔꯛꯏ꯫ "ꯃꯖꯥꯏꯕꯦꯝꯃ, ꯍꯩꯅꯧꯗ ꯆꯝꯄ꯭ꯔꯥ ꯄꯥꯟꯕ ꯎꯔꯕ?" "ꯑꯦ, ꯄꯥꯟꯕ꯭ꯔꯣ? ꯅꯣꯏ ꯍꯧꯖꯤꯛꯀꯥꯟꯁꯦ ꯆꯥꯎꯈꯠꯂꯕꯅꯤꯅ ꯖꯥꯠ ꯖꯥꯠ ꯌꯥꯝ ꯇꯧꯅꯔꯕꯣ?" "ꯎꯝꯍꯨꯝ, ꯇꯧꯅꯗꯦ꯫" "ꯑꯗꯨꯒ ꯀꯩꯒꯤꯅꯣ ꯍꯩꯅꯧꯗ ꯆꯝꯄ꯭ꯔꯥ ꯄꯥꯟꯕ ꯎꯔꯕ ꯍꯪꯉꯤꯗꯤ?" "ꯂꯩ ꯑꯉꯥꯡꯕ ꯄꯥꯝꯕꯤꯗ ꯑꯉꯥꯡꯕ ꯂꯩ ꯁꯥꯠꯇ꯭ꯔꯗꯤ ꯀꯗꯥꯏꯗ ꯁꯥꯠꯂꯨꯗꯣꯏꯅꯣ?" "ꯐꯖꯅ ꯀꯥꯛꯏꯍꯦ!" ꯍꯥꯏꯔꯝꯃꯒ ꯏꯁꯩ ꯉꯪ ꯉꯪꯗꯅ ꯔꯨꯝ ꯃꯅꯨꯡ ꯆꯪꯉꯛꯏ꯫ ꯃꯥꯅ ꯍꯦꯛ ꯆꯪꯈꯤꯕꯒ ꯃꯩ ꯁꯠ ꯃꯨꯊꯠꯈ꯭ꯔꯒ ꯃꯥꯒꯤ ꯃꯆꯤꯟꯕꯥꯟ ꯃꯦꯜꯂꯛꯏ꯫ ꯀꯟꯅ ꯂꯥꯎꯅꯕ ꯍꯣꯠꯅꯩ, ꯑꯗꯨꯕꯨ ꯉꯝꯈꯤꯗ꯭ꯔꯦ꯫ ꯃꯉꯛ ꯁꯪꯃꯥꯏꯗ ꯆꯤꯔꯣꯜ ꯇꯧꯔꯛꯏ꯫ "ꯁ꯭ꯠ, ꯑꯩꯅꯦ꯫" ꯍꯥꯏꯔꯛꯄꯗ ꯇꯨꯃꯤꯟ ꯂꯩꯈ꯭ꯔꯦ꯫ ꯈꯤꯇꯪꯗꯤ ꯀꯤꯕ ꯐꯥꯎꯏ꯫ ꯇꯞꯅ ꯇꯞꯅ ꯂꯩꯊꯣꯔꯛꯄꯗ ꯁꯣꯔ ꯍꯣꯟꯊꯔꯛꯄꯁꯨ ꯉꯝꯃꯛꯏ꯫ "ꯑꯦ, ꯅꯪ ꯑꯣꯏꯔꯦ꯫ ꯅꯪꯗꯤ ꯀꯃꯥꯏꯅ ꯁꯣꯝꯗ?" ꯄꯤꯕꯥꯅ ꯇꯨꯃꯤꯟꯅ ꯆꯪꯉꯛꯄꯅꯤ꯫ ꯇꯥꯝꯅꯥꯁꯨ ꯇꯨꯃꯤꯟꯅ꯫ "ꯀꯅꯥꯝ ꯎꯍꯧꯗ꯭ꯔꯥ? ꯁꯤꯗ ꯂꯥꯛꯀꯅꯨ ꯍꯥꯏꯕ ꯅꯠꯇ꯭ꯔꯥ ꯑꯩꯅ? ꯅꯪ ꯐꯠꯇꯕ ꯑꯣꯏꯈ꯭ꯔꯗꯤ ꯑꯩ ꯅꯪꯒꯤꯁꯨ ꯄꯥꯞ ꯎꯕ ꯉꯝꯃꯣꯏ꯫" "ꯃꯥꯏꯀꯩ ꯃꯔꯤꯃꯛꯇ ꯌꯦꯛꯅꯕꯅ ꯁꯧ ꯁꯥꯔꯀꯥꯟꯁꯤꯗ ꯑꯩꯅ ꯀꯃꯥꯏꯅ ꯅꯪ ꯅꯇꯣꯝꯇ ꯍꯨꯟꯗꯣꯛꯄ ꯌꯥꯗꯣꯏꯅꯣ? ꯑꯩ ꯄꯣꯊꯥꯕꯒ ꯑꯝꯇ ꯌꯥꯕ ꯅꯠꯇꯦ꯫" ꯇꯥꯝꯅꯥ ꯄꯤꯕꯥꯗꯒꯤ ꯈꯤꯇꯪ ꯆꯠꯊꯣꯔꯛꯂꯒ ꯃꯁꯥ ꯃꯇꯣꯝꯇ ꯁꯣꯟꯊꯖꯔꯒ, "ꯃꯌꯥꯝꯒꯤ ꯄꯥꯞ ꯄꯨꯔꯒ ꯍꯤꯡꯂꯤꯕ ꯑꯩꯅꯤ꯫ ꯃꯔꯛꯁꯤꯗ ꯅꯪꯒꯤ ꯑꯅꯧꯕ ꯄꯥꯞ ꯑꯃꯃꯨꯛ ꯑꯩ ꯄꯨꯕ ꯉꯝꯃꯔꯣꯏ꯫ ꯑꯩꯒꯤꯗꯃꯛ ꯊꯋꯥꯏ ꯊꯥꯈꯤꯕ ꯃꯤ ꯃꯁꯤꯡꯁꯦ ꯀꯌꯥꯝ ꯌꯥꯝꯃꯤ ꯅꯪ ꯈꯪꯕ꯭ꯔꯥ? ꯑꯩꯒꯤ ꯄꯨꯟꯁꯤꯁꯦ ꯂꯥꯏꯕꯛ ꯊꯤꯕ ꯅꯨꯃꯤꯠ ꯑꯃꯗ ꯑꯗꯨꯝ ꯂꯣꯏꯈꯤꯕꯗ ꯑꯩ ꯀꯤꯔꯔꯣꯏ꯫ ꯍꯣꯠꯅꯔꯤꯕ ꯃꯌꯥꯝꯁꯦ ꯅꯪꯒꯤꯅꯤ꯫ ꯅꯪꯒꯤꯗꯃꯛ ꯁꯤꯈ꯭ꯔꯕ ꯃꯌꯥꯝꯗꯨꯒꯤ ꯈꯜꯂꯒ ꯅꯣꯡꯃꯗꯤ ꯍꯥꯏꯕ ꯑꯁꯥꯗꯨꯅ ꯊꯧꯅꯥ ꯑꯣꯏꯌꯨ꯫" ꯇꯥꯝꯅꯥ ꯃꯈꯣꯜ ꯅꯤꯛꯂꯛꯏ꯫ "ꯑꯩ ꯄꯥꯝꯗ꯭ꯔꯦ꯫ ꯑꯩꯅ ꯊꯧꯅꯥ ꯂꯩꯔꯤꯈꯩ ꯊꯋꯥꯏ ꯀꯌꯥꯅꯣ ꯑꯩꯅ ꯆꯥꯗꯣꯏꯁꯦ? ꯃꯈꯥ ꯇꯥꯅ ꯅꯪꯁꯨ ꯑꯃꯨꯛ ꯂꯥꯛꯑꯅꯨ꯫ ꯅꯪꯒꯤ ꯊꯋꯥꯏꯕꯨꯁꯨ ꯆꯥꯕ ꯑꯩ ꯄꯥꯝꯗꯦ꯫ ꯑꯩꯗꯤ ꯃꯌꯥꯝꯒꯤ ꯊꯋꯥꯏ ꯆꯥꯕꯤ ꯍꯤꯡꯆꯥꯕꯤꯅꯤ꯫ ꯑꯩ ꯑꯩꯒꯤ ꯃꯄꯣꯛꯁꯤꯒꯤ ꯋꯥꯗ꯭ꯔꯦ꯫ ꯁꯤꯈ꯭ꯔꯕꯁꯨ ꯅꯤꯡꯍꯟꯅꯔꯔꯣꯏ, ꯀꯤꯕꯁꯨ ꯐꯥꯎꯔꯔꯣꯏ꯫ ꯑꯩꯅ ꯍꯧꯖꯤꯛ ꯂꯩꯔꯤꯕ ꯐꯤꯕꯝꯁꯤꯗ ꯑꯩꯁꯨ ꯄꯨꯟꯁꯤ ꯆꯨꯞꯄ ꯂꯦꯟꯈ꯭ꯔꯒꯦ꯫" ꯁꯛꯂꯣꯟ ꯑꯃꯗ ꯍꯤꯡꯂꯤꯕ ꯄꯨꯟꯁꯤ ꯍꯌꯦꯡꯅ ꯀꯔꯝꯕ ꯁꯛꯂꯣꯟ ꯑꯃꯗ ꯍꯤꯡꯒꯅꯤ? ꯍꯤꯡꯗꯕ ꯌꯥꯗꯦ ꯈꯜꯂꯒ ꯄꯥꯝꯃꯨꯔꯤꯕ ꯊꯋꯥꯏꯁꯦ ꯁꯤꯈꯤꯕꯗꯤ ꯀꯨꯏꯔꯦ꯫ ꯍꯛꯆꯥꯡꯁꯤꯗꯒꯤ ꯊꯋꯥꯏꯁꯦ ꯆꯠꯈꯤꯗ꯭ꯔꯤ ꯍꯥꯏꯕ ꯈꯛꯇꯅꯤ꯫ ꯍꯤꯡꯂꯤꯕꯅꯤ ꯃꯃꯤꯡꯇꯒꯤ꯫ ꯍꯛꯆꯥꯡ ꯊꯋꯥꯏꯅ ꯈꯥꯏꯗꯣꯛꯅꯈꯤꯕ ꯃꯤꯀꯨꯞꯇꯣ ꯉꯥꯏꯅ ꯉꯥꯏꯅ꯫ ꯇꯥꯝꯅꯥꯅ ꯁꯣꯟꯊꯔꯛꯄ ꯎꯔꯒ ꯄꯤꯕꯥꯅ ꯍꯦꯟꯅ ꯍꯦꯟꯅ ꯍꯤꯡꯅꯤꯡꯕꯒꯤ ꯏꯊꯤꯜ ꯍꯥꯞꯀꯠꯄꯤꯕꯅꯤ꯫ ꯑꯗꯨꯕꯨ ꯉꯁꯤꯗꯤ ꯍꯧꯈꯤꯕ ꯃꯌꯥꯝꯗꯨꯅ ꯃꯔꯝ ꯑꯣꯏꯔꯒ ꯀꯥ ꯍꯦꯟꯅ ꯁꯣꯟꯊꯈꯤꯕꯅ ꯃꯈꯥ ꯇꯥꯅ ꯍꯤꯡꯅꯤꯡꯕꯒꯤ ꯂꯝꯕꯤ ꯑꯃꯃꯨꯛ ꯊꯤꯕ ꯄꯥꯝꯂꯛꯇ꯭ꯔꯕꯅꯤ꯫ ꯃꯥꯕꯨ ꯀꯟꯅꯕ ꯍꯣꯠꯅꯕꯗ ꯃꯤꯑꯣꯏ ꯀꯌꯥ ꯊꯋꯥꯏ ꯂꯥꯟꯈ꯭ꯔꯦ꯫ ꯊꯋꯥꯏ ꯆꯥꯕꯤ ꯂꯥꯏ ꯑꯃꯒꯨꯝ ꯃꯥꯅ ꯊꯋꯥꯏ ꯆꯥꯔꯛꯂꯤꯕꯁꯦ ꯃꯁꯤꯡ ꯌꯥꯝꯂꯦ꯫ ꯏ ꯆꯨꯞꯇꯨꯅ ꯃꯥꯅ ꯍꯥꯠꯂꯨꯗ꯭ꯔꯕꯁꯨ, ꯃꯥꯒꯤ ꯃꯔꯝꯅ ꯁꯤꯈꯤꯕꯁꯤꯡꯗꯨꯅ ꯉꯁꯤ ꯐꯥꯎꯕ ꯃꯍꯥꯛ ꯅꯨꯡꯉꯥꯏꯅ ꯄꯣꯊꯥꯕ ꯐꯪꯂꯗꯦ꯫ ꯍꯌꯦꯡꯅ ꯀꯅꯥꯅ ꯀꯔꯤ ꯇꯧꯔꯛꯀꯅꯤ ꯍꯥꯏꯅ ꯃꯤꯀꯨꯞ ꯑꯃꯠꯇ ꯇꯨꯝꯕ ꯌꯥꯗ ꯂꯩꯔꯛꯂꯤꯕꯁꯦ ꯆꯍꯤ ꯑꯃ ꯑꯅꯤ ꯈꯛꯇ ꯅꯠꯇꯦ, ꯆꯍꯤ 10 ꯍꯦꯜꯂꯛꯂꯦ꯫ ꯄꯤꯕꯥꯅ, "ꯅꯪ ꯍꯤꯡꯗꯕ ꯌꯥꯗꯦ, ꯅꯪ ꯍꯤꯡꯗꯕ ꯌꯥꯗꯕꯅꯤ꯫ ꯆꯦꯛꯁꯤꯜꯍꯧꯗꯕ ꯃꯤꯀꯨꯞꯇ ꯅꯠꯇ꯭ꯔꯥ ꯅꯪꯅ ꯋꯥꯈꯜ ꯃꯥꯡꯂꯒ ꯂꯩꯔꯨꯕꯗꯣ? ꯅꯨꯃꯤꯠꯇꯨꯗ ꯅꯤꯡꯈꯣꯝꯕ ꯂꯩꯔꯝꯂꯗꯤ ꯅꯪ ꯍꯤꯡꯉꯝꯒꯅꯤ ꯊꯥꯖꯗꯦ꯫" ꯇꯥꯝꯅꯥꯅ, "ꯍꯧꯈꯤꯕ ꯋꯥꯔꯤ ꯄꯨꯊꯣꯔꯛꯂꯅꯨ꯫ ꯅꯪꯕꯨ ꯈꯪꯈꯤꯕ ꯎꯈꯤꯕ ꯌꯥꯎꯔꯗꯤ ꯑꯃꯨꯛ ꯈꯨꯗꯣꯡ ꯊꯤꯔꯅꯤ꯫ ꯃꯐꯝꯁꯤꯗ ꯑꯩ ꯉꯝꯅ ꯉꯝꯅꯕ ꯂꯩꯒꯦ꯫ ꯑꯩꯅ ꯊꯣꯛꯄ ꯂꯩꯒꯦ꯫ ꯑꯩꯒꯤ ꯑꯉꯥꯎꯕꯒꯤ ꯁꯛꯂꯣꯟꯁꯦ ꯂꯧꯔꯒ ꯑꯩ ꯂꯩꯈꯤꯒꯦ꯫ ꯅꯪ ꯆꯠꯈ꯭ꯔꯣ꯫ ꯅꯪꯁꯨ ꯈꯨꯗꯣꯡꯊꯤꯕ ꯇꯥꯔꯅꯤ ꯈꯟꯕꯗ ꯑꯩ ꯋꯥꯏ꯫ ꯁꯤꯒꯤ ꯃꯤꯄꯥꯏꯕꯁꯤꯃ ꯅꯪ ꯑꯩꯉꯣꯟꯗ ꯍꯥꯞꯀꯠꯂꯛꯂꯅꯨ꯫ ꯇꯥꯝꯅꯥ, ꯑꯩꯒꯤ ꯑꯣꯏꯕ ꯃꯩꯁꯥ ꯑꯃꯠꯇ ꯅꯪꯉꯣꯟꯗ ꯂꯥꯛꯍꯜꯂꯣꯏ꯫ ꯅꯪ ꯄꯥꯈꯠꯀꯅꯨ꯫ ꯑꯩ ꯌꯥꯝ ꯆꯦꯛꯁꯤꯟꯅ ꯂꯩꯒꯦ꯫ ꯐꯔꯦ, ꯅꯪꯁꯨ ꯆꯦꯛꯁꯤꯟꯅ ꯂꯩꯌꯨ꯫ ꯑꯩ ꯍꯟꯈ꯭ꯔꯒꯦ꯫" ꯃꯀꯣꯛꯇ ꯅꯨꯡꯁꯤꯅ ꯅꯥꯟꯕꯤꯔꯝꯂꯒ ꯊꯣꯡꯅꯥꯎꯂꯣꯝꯗ ꯀꯥꯈꯠꯇꯨꯅ ꯆꯣꯡꯈꯠꯈꯤ꯫ ꯇꯧꯔꯤꯕ ꯃꯇꯧꯗꯣ ꯀꯦꯃꯦꯔꯥꯗ ꯎꯕ ꯃꯐꯝꯗ ꯅꯠꯇꯦ꯫ ꯁꯤꯡꯒꯤ ꯑꯅꯤꯃꯛꯇꯣ ꯄꯤꯕꯥꯅ ꯍꯦꯛ ꯆꯠꯈꯤꯕꯒ ꯃꯁꯥ ꯃꯅꯨꯡꯗ ꯂꯩꯔꯝꯕ ꯑꯀꯤꯕꯗꯨꯅ ꯋꯥꯈꯜꯗꯨꯗ ꯈꯖꯤꯛ ꯈꯖꯤꯛꯇꯒꯤ ꯇꯤꯟꯈꯤꯗꯨꯅ ꯃꯁꯥ ꯄꯨꯝꯕ ꯈꯨꯗꯨꯝ ꯆꯟꯈ꯭ꯔꯦ꯫ ꯑꯃꯨꯛꯁꯨ ꯀꯞꯅꯤꯡꯉꯤ꯫ ꯀꯦꯃꯦꯔꯥꯗꯨꯅ ꯐꯤꯠꯇꯤꯡ ꯐꯖꯅ ꯇꯧꯈꯤꯕꯅ ꯐꯣꯡꯅꯁꯨ ꯀꯞꯄ ꯌꯥꯔꯝꯗ꯭ꯔꯦ꯫ ꯑꯗꯨꯅ ꯎꯗꯅꯕ ꯀꯥꯆꯤꯟꯗ ꯇꯥꯁꯤꯜꯂꯒ ꯇꯨꯃꯤꯟꯅ ꯐꯝꯊꯈꯤ꯫ ꯀꯔꯤꯒꯨꯝꯕ ꯃꯤꯀꯨꯞꯇ ꯈꯨꯗꯣꯡꯊꯤꯕꯗꯒꯤ ꯀꯟꯅꯕ ꯊꯦꯠꯂꯝꯂꯤꯕ ꯀꯦꯃꯦꯔꯥꯁꯤꯅ ꯀꯔꯤꯒꯨꯝꯕꯗꯁꯨ ꯑꯌꯦꯠꯄ ꯑꯄꯟꯕ ꯄꯤꯗꯕ ꯅꯠꯇꯦ꯫ ꯄꯦꯟꯅ ꯀꯞꯆꯕꯗꯨꯁꯨ ꯉꯁꯤꯗꯤ ꯂꯣꯟꯅ ꯊꯨꯞꯅ ꯀꯞꯂꯦ꯫ ꯑꯇꯩꯗ ꯅꯤꯡꯕ ꯀꯥꯏꯔꯕꯁꯨ ꯀꯞꯄꯁꯤꯃꯗꯤ ꯃꯅꯤꯡ ꯊꯨꯡꯅꯤꯡꯏ꯫ ꯁꯤ ꯐꯥꯎꯕ ꯅꯤꯡꯕ ꯊꯨꯡꯉꯛꯇ꯭ꯔꯕꯗ ꯑꯁꯨꯛ ꯌꯥꯝꯅ ꯇꯣꯟꯕ꯭ꯔꯥ ꯑꯩꯒꯤ ꯄꯨꯟꯁꯤꯁꯦ ꯍꯥꯏꯅ ꯑꯃꯨꯛꯀꯁꯨ ꯍꯦꯟꯅ ꯀꯞꯄꯅꯤ꯫ ꯐꯅ ꯊꯦꯡꯂꯐꯥꯎ ꯇꯨꯝꯕ ꯌꯥꯔꯝꯗꯦ꯫ ꯀꯤꯃꯟꯕꯒꯤ ꯀꯥꯒꯤ ꯋꯥꯡꯃꯗ ꯃꯤ ꯂꯦꯞꯄꯒꯤ ꯃꯃꯤ ꯎꯕꯗꯨꯅ ꯇꯨꯃꯤꯟꯅ ꯐꯃꯨꯡꯗ ꯁꯠ ꯀꯥꯈꯠꯂꯒ ꯇꯨꯝꯕ ꯁꯥꯈꯤ꯫ ꯆꯪꯉꯛꯏ ꯇꯞꯅ ꯊꯣꯡꯗꯣ ꯍꯥꯡꯗꯣꯛꯂꯒ꯫ ꯃꯆꯤꯟꯕꯥꯜ ꯃꯥꯛꯁ ꯎꯞꯄ ꯅꯨꯄꯥꯅꯤ꯫ ꯐꯤꯕꯝꯗꯣ ꯍꯥꯏꯐꯦꯠ ꯎꯕꯗ ꯀꯤꯕ ꯍꯦꯟꯒꯠꯂꯛꯈꯤ꯫ ꯃꯥꯕꯨ ꯍꯥꯠꯄ ꯂꯥꯛꯂꯤꯕ꯭ꯔꯥ? ꯉꯁꯤꯅ ꯃꯥꯒꯤ ꯑꯔꯣꯏꯕ ꯅꯨꯃꯤꯠꯂ ꯍꯥꯏꯅ꯫ ꯑꯗꯨꯉꯩ ꯍꯧꯈꯤꯕ ꯃꯇꯝ ꯀꯌꯥꯗꯁꯨ ꯑꯩꯁꯦ ꯉꯁꯤꯅ ꯑꯩꯒꯤ ꯑꯔꯣꯏꯕꯔꯥ ꯈꯟꯅ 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 ꯍꯤꯡꯗꯨꯅ ꯂꯥꯛꯈꯤꯕ ꯅꯨꯃꯤꯠ ꯀꯌꯥ ꯑꯃꯁꯨ ꯌꯥꯎꯈꯤ꯫ ꯄꯥꯈꯠꯄꯗꯨꯅ ꯆꯣꯡꯂꯤꯕ ꯃꯤꯍꯨꯜꯗꯨꯅ ꯃꯍꯥꯛꯁꯦ ꯇꯨꯝꯗꯦ ꯈꯪꯈ꯭ꯔꯒ ꯑꯃꯨꯛꯀ ꯍꯦꯟꯅ ꯃꯥꯕꯨ ꯇꯝꯊꯤꯅ ꯍꯥꯠꯂꯝꯗꯧꯔꯤꯕ꯭ꯔꯥ? ꯂꯥꯏ ꯅꯤꯡꯉꯤ ꯃꯔꯣꯜ ꯊꯣꯛꯇ, ꯃꯃꯤꯠ ꯑꯃꯨꯛꯀ ꯍꯦꯟꯅ ꯆꯦꯠꯅ ꯎꯏꯁꯤꯜꯂꯒ ꯁꯣꯜꯂꯤ ꯃꯆꯤꯟꯗ, "ꯂꯥꯏꯅꯤꯡꯊꯧ, ꯑꯩꯕꯨ ꯀꯟꯕꯤꯌꯨ꯫" ꯍꯧꯖꯤꯛꯇ ꯁꯤꯈ꯭ꯔꯁꯅꯨ, ꯍꯤꯡꯕ ꯄꯥꯝꯗ꯭ꯔꯦ ꯍꯥꯏꯔꯝꯕꯤꯁꯦ ꯁꯤꯕ ꯀꯤꯕꯅ ꯂꯥꯏ ꯅꯤꯡꯖꯩ꯫ ꯏꯟꯖꯦꯛꯁꯟ ꯀꯥꯞꯅꯕ ꯍꯤꯗꯥꯛ ꯂꯤꯛꯂꯤꯗꯨꯗꯒꯤ ꯆꯤꯡꯈꯠꯂꯤ ꯁꯤꯔꯤꯟꯖꯇꯨꯅ, ꯑꯗꯨꯒ ꯇꯥꯝꯅꯥꯒꯤ ꯄꯥꯝꯕꯣꯝꯗ ꯀꯥꯞꯁꯤꯜꯂꯝꯃꯤ ꯌꯥꯝꯅ ꯊꯨꯏ꯫ ꯂꯣꯏꯔꯝꯂꯒ ꯇꯨꯃꯤꯟꯅ ꯊꯣꯛꯈ꯭ꯔꯦ꯫ ꯇꯥꯝꯅꯥꯁꯨ ꯇꯞꯅ ꯃꯃꯤꯠ ꯄꯥꯡꯊꯣꯔꯛꯂꯦ꯫ ꯃꯩꯅ ꯃꯝꯕꯒꯤ ꯃꯃꯥꯏ ꯃꯃꯤꯠꯇ ꯀꯥꯔꯤꯕ ꯍꯨꯃꯥꯡꯗꯣ ꯅꯨꯄꯥꯗꯨꯅ ꯎꯈꯤꯗ꯭ꯔꯦ꯫ ꯑꯗꯨꯅꯁꯨ ꯍꯤꯡꯅ ꯊꯥꯗꯣꯛꯂꯝꯕꯅꯤ꯫ ꯑꯉꯥꯟꯕ ꯃꯔꯛꯇ ꯑꯣꯏꯔꯝꯂꯕꯗꯤ ꯍꯨꯃꯥꯡ ꯃꯔꯤꯛꯇꯨꯅ ꯍꯨꯔꯥꯟꯕ ꯐꯥꯈ꯭ꯔꯗꯕꯅꯤ꯫ ꯀꯔꯤ ꯍꯤꯗꯥꯛꯄꯨ ꯑꯣꯏꯔꯤꯕ? ꯃꯍꯧꯁꯥ ꯃꯉꯣꯟꯗ ꯇꯣꯏꯅ ꯀꯥꯞꯄ ꯏꯟꯖꯦꯛꯁꯟꯗꯨꯔ ꯈꯜꯂꯤ꯫ ꯑꯣꯏꯁꯨ ꯑꯣꯏꯗꯧꯔꯤꯕꯅꯤ, ꯃꯗꯨ ꯅꯠꯇꯅ ꯂꯩꯇꯦ꯫ ꯄꯤꯕꯥꯅ ꯏꯟꯖꯦꯛꯁꯟ ꯈꯨꯗꯤꯡꯃꯛ ꯚꯥꯏꯇꯥꯃꯤꯟ ꯑꯣꯏꯅ ꯃꯍꯨꯠ ꯂꯣꯟꯅ ꯂꯣꯟꯅ ꯇꯠꯇꯅ ꯁꯨꯁꯤꯟꯗꯨꯅ ꯂꯥꯛꯈꯤ꯫ ꯁꯤꯜꯍꯧꯗꯕ ꯃꯤꯀꯨꯞꯇ ꯈꯨꯗꯣꯡꯊꯤꯕꯁꯨ ꯑꯗꯨꯝ ꯇꯥꯈꯤ꯫ ꯍꯤꯗꯥꯛꯇꯨꯒꯤ ꯃꯌꯥꯏꯅ ꯍꯧꯔꯛꯂꯦ ꯕ꯭ꯔꯦꯟ ꯀꯟꯇ꯭ꯔꯣꯜ ꯉꯝꯗꯕ꯫ ꯀꯣꯏꯉꯥꯎ ꯉꯥꯎꯗꯨꯅ ꯆꯦꯟꯅꯤꯡꯂꯛꯏ꯫ ꯃꯀꯣꯛꯇꯨꯗ ꯊꯥꯡ ꯑꯃꯅ ꯆꯕꯠ ꯆꯕꯠ ꯌꯥꯟꯁꯤꯜꯂꯛꯄꯒꯨꯝ ꯆꯩꯅꯥ ꯐꯥꯎꯔꯛꯏ꯫ ꯇꯞꯅ ꯇꯞꯅ ꯍꯧꯈꯤꯕ ꯊꯧꯗꯣꯛꯁꯤꯡ ꯀꯥꯎꯒꯦ ꯀꯥꯎꯒꯦ ꯇꯧꯔꯛꯏ꯫ ꯍꯤꯗꯥꯛꯇꯨꯒꯤ ꯃꯌꯥꯏꯗꯨꯒ ꯋꯥꯈꯜꯗꯨꯒ ꯑꯅꯤꯃꯛꯇꯣ ꯂꯥꯟꯖꯥꯎ ꯑꯃꯅꯤ ꯁꯣꯛꯅꯔꯤꯕ, ꯑꯆꯧꯕ ꯂꯥꯟꯖꯥꯎ ꯑꯃ꯫ ꯃꯥ ꯃꯁꯥꯁꯤ ꯀꯅꯥꯅꯣ ꯈꯪꯉꯛꯇꯕꯒꯨꯝ ꯃꯃꯤ ꯁꯥꯝꯈꯤ ꯃꯥꯒꯤ ꯍꯧꯈꯤꯕ ꯈꯨꯗꯤꯡꯃꯛ꯫ ꯑꯗꯩ ꯇꯞꯅ ꯇꯞꯅ ꯕ꯭ꯔꯦꯟ ꯏꯍꯥꯡ ꯍꯥꯡꯈ꯭ꯔꯦ꯫ ꯃꯍꯥꯛ ꯃꯁꯥꯅ ꯃꯁꯥ ꯀꯅꯥꯅꯣ ꯅꯤꯡꯁꯤꯡꯕ ꯊꯣꯛꯇ ꯀꯥꯗꯨꯁꯨ ꯀꯣꯏꯂꯩ ꯂꯩꯔꯒ ꯌꯦꯡꯂꯝꯃꯤ꯫ ꯏꯃꯝ ꯃꯝꯕꯗꯨꯗ ꯀꯔꯤꯁꯨ ꯎꯔꯝꯗꯦ꯫ ꯁꯨꯞꯅꯒꯤ ꯃꯥꯏꯀ꯭ꯔꯣ ꯀꯦꯃꯦꯔꯥꯗꯣ, ꯃꯗꯨꯗ ꯉꯥꯡꯅ ꯃꯩ ꯆꯠꯂꯤꯕꯗꯣ, ꯃꯗꯨ ꯈꯛꯇꯅꯤ ꯎꯕ꯫ ꯑꯗꯨꯗ ꯃꯨꯟꯅ ꯁꯨꯝ ꯁꯨꯝ ꯌꯦꯡꯂꯝꯂꯒ ꯐꯃꯨꯡ ꯃꯈꯥꯗ ꯉꯦꯛ ꯐꯝꯊꯈ꯭ꯔꯦ꯫ ꯅꯨꯃꯤꯠ ꯅꯤꯅꯤ ꯍꯧꯈ꯭ꯔꯦ꯫ ꯃꯣꯔꯅꯤꯡ ꯗ꯭ꯌꯨꯇꯤ ꯇꯥꯕ ꯅꯨꯄꯥꯁꯦ ꯅꯥꯏꯠ ꯇꯥꯔꯅꯤ ꯍꯥꯏꯔꯛꯄꯗ ꯁꯥꯎꯅꯤꯡꯕꯗ ꯂꯣꯏꯈ꯭ꯔꯦ꯫ ꯍꯣꯁꯄꯤꯇꯥꯜꯁꯦ ꯆꯠꯄ ꯇꯜꯂꯕꯅꯤ꯫ ꯑꯌꯨꯛꯇꯨ ꯃꯄꯥ ꯃꯆꯥ ꯊꯕꯛꯀꯤ ꯃꯇꯥꯡꯗ ꯃꯔꯩ ꯌꯦꯠꯅꯩ꯫ "ꯉꯁꯤꯗꯤ ꯆꯠꯂꯔꯣꯏꯒꯦ, ꯇꯜꯂꯦ, ꯇꯣꯛꯂꯒꯦ꯫" ꯑꯃꯅ, "ꯌꯥꯔꯣꯏ, ꯅꯨꯃꯤꯠ ꯈꯔꯅꯤꯗꯤ ꯈꯥꯡꯈꯣ꯫" ꯑꯃꯅ, "ꯇꯜꯂꯦ, ꯉꯝꯃꯔꯣꯏ꯫" ꯑꯃꯅ, "ꯉꯝꯃꯨ꯫" ꯃꯄꯥꯗꯨꯅ ꯑꯅꯝ ꯁꯨꯝ ꯀꯟꯁꯤꯜꯂꯛꯄꯒ, "ꯈꯨꯜꯂꯛꯄ ꯃꯆꯥꯔ ꯈꯪꯗꯦ ꯑꯩꯁꯦ꯫ ꯅꯁꯥꯅ ꯚꯥꯞꯇꯤ ꯇꯥꯖꯕ꯭ꯔꯥ? ꯍꯩꯅꯗꯦ ꯍꯥꯏꯕ ꯑꯩ꯫ ꯅꯪꯅ ꯗꯣꯛꯇꯔ ꯑꯣꯏꯔꯝꯗꯥꯏꯗ ꯀꯔꯤ ꯍꯥꯏꯅ ꯋꯥꯁꯛꯈꯤ ꯍꯥꯏꯕꯁꯦ ꯃꯤꯉꯣꯟꯗꯗꯤ ꯑꯦꯗꯚꯥꯏꯁ ꯌꯥꯝ ꯄꯤꯔꯝꯒꯅꯤ꯫ ꯑꯗꯨꯕꯨ ꯅꯁꯥꯗ ꯊꯣꯛꯂꯀꯥꯟꯗ ꯍꯦꯛ ꯍꯦꯛ ꯀꯥꯎꯏ꯫ ꯃꯤꯑꯣꯏꯕꯁꯦ ꯃꯁꯥꯅ ꯃꯁꯥꯒꯤ ꯑꯁꯣꯏꯕ ꯈꯪꯖꯗꯦ ꯍꯥꯏꯕꯗꯣ ꯅꯪꯉꯣꯟꯗ ꯇꯧꯔꯦ꯫ ꯑꯗꯨꯃꯥꯏꯅ ꯇꯧꯕ ꯄꯦꯁꯦꯟ ꯑꯝꯇ ꯑꯩ ꯊꯦꯡꯅꯔꯛꯇ꯭ꯔꯤ꯫ ꯅꯥꯏꯠ ꯇꯥꯕ ꯅꯠꯇ꯭ꯔꯣ? ꯉꯥꯏꯍꯥꯛ ꯄꯣꯊꯥꯔꯨꯁꯨ꯫ ꯑꯗꯨꯒ ꯑꯩꯒꯤ ꯃꯔꯨꯞꯀꯤ ꯃꯆꯥꯅꯨꯄꯤ ꯑꯃꯁꯨꯅꯦ, ꯕꯤꯂꯤꯡꯗ ꯍꯌꯦꯡꯗꯩ ꯂꯥꯛꯀꯅꯤ꯫" ꯐꯤꯔꯦꯞꯄꯅ, "ꯈꯪꯅꯕꯅꯤ, ꯃꯔꯤ ꯃꯇꯥꯅꯤꯅ ꯄꯪꯍꯥꯞꯇ ꯍꯥꯞꯆꯜꯂꯣ꯫ ꯀꯅꯥꯅ ꯀꯔꯤ ꯇꯧꯔꯤꯗꯤ ꯌꯦꯡꯉꯨꯅꯨ, ꯃꯇꯤꯛ ꯌꯥꯝ ꯆꯥꯏ꯫ ꯃꯤ ꯌꯥꯝ ꯐꯕꯅꯤꯗ꯫ ꯅꯣꯡ ꯐꯥꯗꯣꯛꯁꯨ ꯍꯣꯁꯄꯤꯇꯥꯜꯁꯤꯗ ꯂꯥꯛꯑꯒ ꯂꯩꯗꯤ ꯅꯨꯡꯉꯥꯏ ꯅꯨꯡꯉꯥꯏ꯫ ꯍꯌꯦꯡ ꯍꯪꯆꯤꯠꯇ ꯉꯥꯏꯔꯦ ꯍꯣꯁꯄꯤꯇꯥꯜ ꯃꯨꯠꯈꯤꯗꯧꯕ꯫" "ꯍꯥꯏ, ꯃꯨꯠꯄꯗꯣ ꯍꯥꯏꯔꯛꯀꯅꯨ꯫ ꯑꯩꯅ ꯌꯥꯝ ꯆꯦꯛꯁꯤꯟꯅ ꯁꯦꯟꯅꯔꯤꯕꯅꯤꯅꯦ꯫" "ꯍꯣꯏ, ꯌꯥꯝ ꯆꯦꯛꯁꯤꯟꯅ ꯁꯦꯟꯅꯔꯝꯒꯅꯤ꯫ ꯑꯩꯅ ꯊꯦꯡꯅꯔꯛꯏꯕ ꯃꯌꯥꯝꯁꯤꯅ ꯁꯥꯈꯤꯅꯤ꯫ ꯍꯥꯎꯁ ꯀꯤꯞꯄꯤꯡꯅ ꯗꯤꯅꯔ ꯍꯣꯜꯗ ꯆꯥꯛ ꯊꯣꯡꯉꯤꯉꯩ ꯂꯨꯈꯝꯗ ꯈꯥꯡꯅ ꯊꯣꯝꯃꯝꯃꯦꯅ ꯍꯣꯁꯄꯤꯇꯥꯂꯥꯏꯁ ꯇꯧꯕꯗꯣ ꯑꯩꯅ ꯐ꯭ꯔꯤꯗ ꯂꯣꯏꯅ ꯌꯦꯡꯕꯤꯕꯅꯤ꯫" "ꯑꯣꯟꯊꯣꯛꯅ ꯅꯨꯡꯉꯥꯏꯈꯤꯗ꯭ꯔꯦꯗ꯫ ꯀꯌꯥꯝ ꯁꯣꯛꯄꯖꯥꯠꯅꯣ? ꯑꯃꯨꯛ ꯃꯨꯛ ꯀꯣꯛ ꯕꯦꯔꯥ ꯂꯩꯔꯝꯗꯅ ꯁꯣꯏꯗꯦ ꯃꯗꯨꯁꯨ꯫" ꯐꯤꯔꯦꯞꯄꯅ, "ꯀꯩꯁꯨ ꯀꯥ ꯍꯦꯟꯅ ꯁꯣꯛꯄꯗꯤ ꯑꯣꯏꯗꯦꯗ꯫ ꯑꯅꯥꯕꯗꯣ ꯐꯔꯒ ꯀꯩꯒꯤꯅꯣ ꯃꯤꯒꯤ ꯃꯀꯣꯛꯇꯨꯕꯨ ꯈꯥꯡꯅ ꯊꯣꯝꯃꯤꯗꯤ ꯍꯪꯕꯗ ꯂꯥꯏꯃꯨ ꯑꯣꯏꯔꯕꯣꯏ ꯅꯤꯡꯉꯤ, ꯈꯔꯕꯨꯗꯤ ꯃꯨꯏ꯫ ꯑꯁꯣꯏ ꯑꯉꯥꯝꯒ ꯌꯥꯎꯅꯤ, ꯐꯖꯅ ꯌꯦꯡꯉꯨ꯫ ꯑꯇꯩ ꯂꯥꯏꯔꯤ, ꯃꯤ ꯑꯝꯇ ꯊꯝꯅꯕ ꯇꯧꯁꯤꯀꯣ, ꯍꯥꯏꯕꯤꯗꯦ ꯍꯥꯏꯅꯤ꯫ ꯑꯣꯀꯦ ꯕ꯭ꯔꯣ꯫ ꯑꯗꯨꯒ ꯑꯃꯅ, ꯑꯩ ꯋꯥꯈꯜ ꯁꯥꯟꯇꯤꯗ ꯃꯇꯝ ꯈꯤꯇꯪ ꯂꯩꯖꯒꯦ꯫ ꯍꯣꯁꯄꯤꯇꯥꯜ ꯍꯣꯡꯕꯩ ꯋꯥꯐꯝꯁꯤꯃ ꯀꯥꯎꯕꯤꯔꯅꯨ꯫ ꯍꯥꯏꯔꯝꯗꯨꯅ ꯍꯧꯒꯠꯂꯒ ꯏꯃꯨꯡ ꯆꯪꯈꯤ꯫ ꯃꯄꯥꯗꯨꯁꯨ ꯃꯆꯥꯗ ꯌꯦꯡꯗꯨꯅ ꯂꯩꯍꯧꯔꯦ꯫ ꯅꯨꯄꯤ ꯃꯁꯛ ꯐꯖꯕꯤ ꯗꯣꯛꯇꯔ ꯑꯃꯠꯇ ꯊꯤꯔꯒ ꯍꯥꯞꯆꯤꯟꯁꯤꯔ ꯈꯪꯗ꯭ꯔꯦꯗ꯫ ꯍꯣꯁꯄꯤꯇꯥꯜꯁꯦ ꯄꯨꯔꯔꯣꯏꯒꯦ ꯍꯥꯏꯔꯛꯇꯅꯕ꯫ ꯐꯤꯔꯦꯞꯄꯅ ꯂꯥꯎꯔꯝꯃꯤ꯫ ꯍꯦꯂꯣꯏ ꯑꯇꯣꯝꯕꯤꯗꯧꯅ ꯐꯖꯕꯤ 10ꯃꯨꯛꯅ ꯂꯥꯛꯑꯁꯨ ꯎꯄꯥꯏ ꯂꯩꯔꯔꯣꯏ ꯄꯟꯊꯧ꯫ ꯉꯥꯏꯔꯝꯃꯤ ꯅꯤꯉꯣꯜ ꯂꯥꯛꯄ ꯉꯁꯤꯁꯨ ꯂꯝꯕꯤꯗ꯫ ꯉꯔꯥꯡꯒꯤ ꯊꯦꯡꯅꯐꯝꯗꯨꯗꯅꯤ꯫ ꯂꯥꯏꯕꯛꯅ ꯊꯤꯔꯤꯁꯨ ꯃꯇꯣꯝꯇ ꯒꯥꯔꯤ ꯃꯆꯥꯗ ꯌꯥꯡꯅ ꯄꯥꯏꯔ ꯊꯧꯈꯤ꯫ ꯃꯥꯁꯨ ꯍꯟꯗꯦ, ꯁꯠ ꯒꯥꯔꯤꯗ ꯀꯥꯈꯠꯂꯒ ꯇꯥꯟꯅꯕꯅꯤ ꯍꯦꯛꯇ꯫ ꯐꯪꯈꯤꯗ꯭ꯔꯦ꯫ ꯂꯝꯕꯤ ꯐꯥꯡꯕꯗꯨꯗ ꯀꯔꯣꯝꯗ ꯆꯠꯈ꯭ꯔꯕꯅꯣ ꯎꯍꯧꯗ꯭ꯔꯦ꯫ ꯇ꯭ꯔꯥꯐꯤꯛꯇꯁꯨ ꯑꯃꯨꯛ ꯄꯟꯗꯨꯅ ꯂꯩꯈ꯭ꯔꯦ꯫ ꯐꯣꯟ ꯄꯨꯊꯣꯛꯂꯒ IGꯗ ꯊꯕꯛ ꯃꯐꯝꯗꯒ ꯀꯥꯞꯄ ꯐꯣꯇꯣ ꯊꯥꯒꯠꯄ꯭ꯔꯥ ꯌꯦꯡꯉꯤ, ꯎꯔꯝꯗꯦ꯫ ꯐꯦꯁꯕꯨꯛꯇ ꯆꯪꯉꯤ, ꯑꯗꯨꯁꯨ ꯎꯔꯝꯗꯦ꯫ ꯕꯤꯠ ꯇꯦꯛꯏ, ꯃꯌꯨꯝꯗ ꯍꯜꯂꯛꯂꯝꯃꯤ꯫ ꯒꯥꯔꯤ ꯈꯥꯝꯃꯝꯃꯒ ꯆꯪꯉꯛꯏ꯫ ꯍꯣꯁꯄꯤꯇꯥꯜꯗꯩ ꯕ꯭ꯔꯁ ꯈꯛꯇꯅꯤ ꯇꯧꯔꯛꯄ, ꯑꯗꯨꯅ ꯏꯔꯨ ꯂꯨꯖꯊꯣꯛꯂꯝꯃꯤ꯫ ꯑꯗꯨꯒ ꯉꯥꯛꯁꯨ ꯇꯨꯝꯊꯣꯛꯎꯔꯦ꯫ ꯃꯃꯥꯗꯨꯁꯨ ꯃꯆꯥꯒꯤ ꯆꯥꯅꯕ ꯈꯔ ꯁꯦꯝꯕꯤꯔꯒ ꯄꯨꯈꯠꯂꯛꯄꯗ ꯃꯆꯥꯅ ꯇꯨꯝꯕ ꯂꯩꯔꯝꯕꯗ, ꯍꯜꯂꯛꯄꯒ ꯑꯃꯨꯛ ꯇꯨꯝꯖꯜꯂ ꯖꯥꯠꯂꯁꯤꯅ, "ꯏꯃꯥꯒꯤ ꯏꯕꯨꯡꯉꯣ, ꯍꯧꯒꯠꯂꯣꯅꯦ ꯅꯪꯕꯣ꯫ ꯑꯥꯗꯒꯤ ꯀꯔꯤꯃꯠꯇꯁꯨ ꯆꯥꯔꯛꯂꯝꯃꯣꯏ꯫ ꯆꯈꯥꯎ ꯍꯥꯡꯉꯒ ꯇꯨꯝꯃꯗꯤꯅꯦ ꯅꯪꯗꯤ ꯀꯝꯗꯧꯗꯧꯔꯤꯕ? ꯁꯦ ꯁꯦ, ꯍꯧꯒꯠꯂꯣ꯫ ꯕ꯭ꯔꯦꯗꯁꯦ ꯆꯥꯔꯒ ꯑꯃꯨꯛ ꯇꯨꯝꯃꯣꯕ꯫" ꯑꯦꯔꯣꯟꯁꯨ ꯂꯥꯝꯕꯩ ꯍꯧꯒꯠꯂꯛꯏ꯫ ꯃꯃꯥꯗꯒꯤ ꯁꯪꯒꯣꯝ ꯒ꯭ꯂꯥꯁꯇꯨ ꯂꯧꯔꯒ ꯊꯛꯏ꯫ ꯕꯇꯔ ꯇꯩꯕ ꯕ꯭ꯔꯦꯗꯇꯨꯁꯨ ꯃꯈꯨꯠ ꯑꯣꯏꯗꯨꯅ ꯂꯧꯔꯒ ꯐꯃꯨꯡꯗ ꯐꯝꯅ ꯐꯝꯅ ꯆꯥꯔꯝꯃꯤ꯫ ꯃꯆꯥꯅ ꯃꯕꯨꯛ ꯂꯥꯝꯅ ꯆꯥꯖꯕꯗ ꯅꯣꯛꯃꯤ ꯅꯣꯛꯃꯤ ꯌꯦꯡꯂꯒ, "ꯊꯕꯛ ꯆꯠꯄꯗꯤ ꯋꯥꯔꯝꯃꯅꯤꯗꯣ꯫ ꯑꯉꯥꯡ ꯑꯣꯏꯔꯤꯉꯩꯗꯅ ꯂꯥꯏꯔꯤꯛ ꯇꯝꯕꯗ ꯋꯥꯕ, ꯍꯧꯖꯤꯛꯅ ꯑꯃꯨꯛ ꯅꯁꯥꯒꯤ ꯅꯊꯧꯗ ꯆꯥꯅꯤ ꯊꯛꯅꯤ ꯐꯥꯎ ꯀꯥꯎꯔꯦ꯫ ꯈꯔ ꯉꯥꯎꯁꯤꯟꯅꯔꯝꯗꯧꯅꯤ, ꯁꯨꯃꯥꯏꯅ ꯃꯇꯝ ꯐꯪꯉꯛꯑꯝꯃꯣꯏ ꯈꯪꯉꯝꯃꯗꯤ꯫ ꯔꯤꯒ꯭ꯔꯦꯠ ꯌꯥꯝ ꯆꯥꯔꯦ꯫ ꯉꯥꯏꯈꯣꯅꯦ, ꯏꯃꯥ ꯋꯥ ꯑꯃ ꯍꯪꯒꯦ꯫" "ꯀꯩ ꯋꯥꯅꯣ? ꯍꯅꯨꯕꯤꯅ ꯍꯪꯉꯛꯀꯗꯕ ꯋꯥꯁꯦ ꯏꯆꯤꯡꯗꯗꯤ ꯆꯤꯡꯅꯩꯀꯣ꯫" "ꯅꯪꯕꯨ ꯅꯪꯒꯤ ꯈꯪꯅꯖꯕꯤꯒ ꯂꯩꯕ꯭ꯔꯣ?" "ꯀꯩꯒꯤꯅꯣ? ꯀꯩꯗꯧꯔꯒꯦ?" "ꯈꯪꯅꯕ ꯂꯩꯕ꯭ꯔꯥ ꯍꯪꯉꯒꯕꯨ ꯀꯔꯤꯒꯤ ꯑꯣꯏꯅꯤ? ꯃꯧ ꯍꯥꯏꯕ ꯆꯠꯄꯒꯤꯅꯤꯗꯅ꯫" "ꯈꯪꯅꯕꯗꯤ ꯂꯩꯇꯦ, ꯈꯟꯖꯕꯗꯤ ꯂꯩ꯫" ꯁꯅꯥꯌꯥꯏꯗꯣ ꯃꯃꯤꯠ ꯃꯅꯥ ꯌꯥꯎꯔꯒ, "ꯑꯦ, ꯑꯗꯨꯗꯤ ꯃꯤꯒꯤ ꯈꯪꯅ ꯆꯥꯟꯅꯕꯒ ꯂꯩꯔꯝꯃꯗꯤ ꯀꯃꯥꯏꯅ ꯇꯧꯗꯣꯔꯤꯕ ꯅꯪꯗꯤ?" "ꯀꯩꯗꯧꯔꯨꯅꯤ ꯏꯃꯥ, ꯍꯟꯗꯛ ꯀꯟꯅ ꯁꯪꯉꯤ꯫ ꯈꯪꯅꯕ ꯂꯩꯕ꯭ꯔꯥ ꯂꯩꯇ꯭ꯔꯤꯕ꯭ꯔꯥ ꯀꯟꯐꯥꯔꯝ ꯇꯥꯕ ꯉꯝꯗ꯭ꯔꯤ꯫ ꯑꯗꯨꯅ ꯁꯤꯒꯤ ꯊꯕꯛꯁꯤꯃ ꯑꯩꯉꯣꯟꯗ ꯁꯤꯟꯅꯕꯤꯔꯣ꯫ ꯍꯌꯦꯡ ꯑꯩꯅ ꯊꯣꯛꯄ ꯍꯦꯛꯇ ꯁꯤꯜꯂꯒꯦ꯫" "ꯃꯁꯥꯅ ꯌꯥꯗꯕ ꯅꯨꯄꯤꯗꯤ ꯐꯥꯔꯛꯀꯅꯨꯀꯣ꯫ ꯍꯧꯖꯤꯛꯀꯥꯟ ꯀꯦꯁ ꯌꯥꯝ ꯂꯨꯔꯕꯅꯤ꯫ ꯃꯤꯃꯥꯡ ꯐꯝꯕ ꯋꯥꯊꯣꯛ ꯑꯣꯏꯕꯒ ꯉꯝꯃꯣꯏꯀꯣ꯫ ꯃꯧ ꯈꯟꯕꯒꯤ ꯍꯥꯛꯇꯛꯇ ꯀꯣꯔꯠ ꯌꯧꯔꯦ ꯀꯥꯏꯗꯨꯗꯤ ꯏꯃꯥꯗꯤ ꯄꯥꯝꯗꯦꯀꯣ꯫" "ꯀꯣꯔꯠꯁꯨ ꯀꯥꯍꯜꯂꯣꯏ, ꯃꯤꯃꯥꯡꯗꯁꯨ ꯐꯝꯍꯜꯂꯣꯏꯌꯦ꯫ ꯅꯆꯥ ꯑꯩꯒꯤꯗꯃꯛ ꯋꯥꯕꯤꯔꯨꯅꯨ꯫ ꯅꯨꯄꯥꯅꯤ, ꯑꯩꯅ ꯊꯣꯛꯄ ꯁꯤꯜꯂꯛꯀꯦ꯫ ꯇꯧꯕꯇꯕꯨ ꯃꯥꯡꯒꯣꯜ ꯀꯥꯔꯒ ꯍꯣꯡꯕ ꯌꯥꯕ ꯌꯦꯛ ꯅꯠꯇꯕ ꯄꯥꯝꯃꯤ꯫" ꯑꯦꯔꯣꯟꯗꯣ ꯕꯤꯠ ꯈꯪꯇꯦꯛ ꯇꯦꯛꯂꯛꯏ꯫ "ꯑꯁ, ꯇꯥꯅꯤꯡꯗꯦꯀꯣ꯫ ꯅꯨꯡꯁꯤꯕ ꯍꯧꯔꯀꯥꯟꯁꯤꯗ ꯌꯦꯛ ꯑꯗꯨ ꯑꯗꯥ ꯕꯤꯠ ꯍꯥꯠꯂꯛꯀꯅꯨ꯫ ꯁꯥꯒꯩ ꯑꯣꯏꯗ꯭ꯔꯒ ꯂꯣꯏꯔꯦ꯫" ꯁꯅꯥꯌꯥꯏꯅ, "ꯅꯪꯕꯨ ꯗꯣꯛꯇꯔꯁꯨ ꯑꯣꯏ, ꯑꯗꯨꯒ ꯁꯥꯒꯩ ꯃꯥꯟꯅꯗ꯭ꯔꯗꯤ ꯌꯥꯏ ꯑꯗꯨ ꯑꯗꯥ ꯍꯥꯏꯔꯤꯗꯣ ꯉꯥꯎꯕ꯭ꯔꯥ ꯅꯪꯕꯣ? ꯌꯦꯛ ꯃꯁꯦꯟꯁꯦ ꯖꯦꯅꯦꯔꯦꯁꯟ ꯇꯔꯦꯠꯂꯛ ꯁꯨꯕꯗ ꯄꯨꯡꯃꯨꯠ ꯃꯨꯠꯂꯤ ꯍꯥꯏꯅꯕꯅꯤ꯫ ꯐꯠꯇꯦ, ꯏꯃꯨꯡꯗꯣ ꯋꯥꯈ꯭ꯔꯒꯅ ꯌꯥꯝ ꯋꯥꯏ꯫ ꯑꯗꯩ ꯃꯆꯥ ꯃꯁꯨ ꯌꯥꯎꯗꯕ, ꯁꯣꯏꯅꯥꯏꯕ, ꯑꯗꯒꯤ ꯅꯥꯝꯃ ꯇꯥꯕ ꯌꯥꯝ ꯍꯥꯏꯅꯕꯅꯤ꯫ ꯏꯃꯥ ꯄꯥꯝꯗꯦꯀꯣ꯫" "ꯏꯃꯥ, ꯌꯦꯛ ꯃꯁꯦꯜ ꯐꯠꯇꯦ ꯍꯥꯏꯁꯦ ꯀ꯭ꯔꯣꯃꯣꯖꯣꯝ ꯖꯤꯟ ꯃꯥꯟꯅꯔꯗꯤ ꯃꯥꯟꯅꯕ ꯑꯅꯤꯅ ꯁꯦꯝꯕ ꯑꯉꯥꯡꯗꯣ ꯑꯐꯕ ꯑꯣꯏꯗꯦ, ꯁꯣꯏꯅꯒꯜꯂꯤ꯫ ꯐꯠꯇꯦ ꯍꯥꯏꯕꯅꯤ꯫ ꯁꯤꯗ ꯏꯃꯨꯡ ꯈꯝ ꯊꯦꯡꯅ ꯋꯥꯕ, ꯅꯥꯝꯃ ꯇꯥꯕ ꯍꯥꯏꯁꯤꯅ ꯆꯤꯟꯊꯣꯛꯅꯤ꯫ ꯁꯥꯏꯟꯁꯇꯁꯨ ꯈꯔ ꯊꯥꯖꯕ ꯊꯝꯕ ꯐꯩ꯫ ꯅꯅꯦꯁꯦ ꯉꯟꯇꯥꯅ ꯅꯪ ꯃꯥꯃꯒ ꯀꯥꯏꯅꯩꯁꯦ ꯅꯪ ꯈꯪꯗ꯭ꯔꯣ? ꯌꯦꯛꯅꯤ ꯇꯧꯔꯨꯅꯨ ꯇꯧꯔꯨꯅꯨ ꯍꯥꯏꯕꯕꯨ ꯆꯍꯤ 7-8 ꯅꯨꯡꯁꯤꯅꯔꯛꯏ ꯍꯥꯏꯗꯅ ꯁꯤꯀꯥꯡ ꯈꯥꯡꯗꯅ ꯆꯠꯈ꯭ꯔꯤꯅꯤ꯫" "ꯏꯃꯥ, ꯊꯥꯏꯅꯒꯤ ꯐꯩ ꯐꯠꯇꯦꯗ ꯌꯥꯝ ꯂꯥꯏꯊꯣꯛꯄꯗꯤ ꯅꯠꯇꯦ꯫ ꯑꯩꯁꯨ ꯇꯨꯡ ꯏꯟꯅꯔꯒ ꯑꯗꯨꯝꯗꯤ ꯆꯠꯀꯦꯁꯨ ꯈꯜꯂꯤ꯫ ꯑꯗꯨꯕꯨ ꯊꯣꯛꯈ꯭ꯔꯕ ꯂꯣꯏꯈ꯭ꯔꯕ ꯊꯧꯗꯣꯛꯇꯨꯗꯤ ꯊꯤꯟ ꯊꯤꯟꯗꯨꯅ ꯉꯥꯡꯉꯨꯔꯅꯨ꯫ ꯃꯤꯒꯤ ꯃꯔꯥꯏꯕꯛꯇ ꯇꯝꯖꯔꯛꯄꯗꯨꯕꯨ ꯌꯦꯛꯇ ꯄꯨꯊꯣꯛꯑ ꯉꯥꯡꯕꯗꯣ ꯉꯥꯡꯉꯨꯔꯅꯨ꯫ ꯑꯩꯅ ꯍꯥꯏꯁꯦ ꯌꯦꯛ ꯃꯋꯥ ꯂꯧꯗꯦ ꯍꯥꯏꯕ ꯅꯠꯇꯦ꯫ ꯂꯥꯏꯕꯛꯇ ꯁꯤꯒꯤ ꯄꯨꯡꯐꯝꯁꯤꯗ ꯁꯤꯔꯣ ꯍꯥꯏꯅ ꯏꯔꯒ ꯂꯩꯈ꯭ꯔꯕꯅꯤ꯫ ꯁꯤꯗ ꯌꯦꯛꯅꯅꯤꯅ ꯄꯉꯥꯡꯗ ꯉꯥꯡꯕꯁꯨ ꯐꯠꯇꯦ꯫ ꯏꯅꯦꯗꯣ ꯍꯦꯟꯅ ꯊꯃꯣꯏ ꯁꯣꯟꯊꯈ꯭ꯔꯅꯤ꯫ ꯌꯦꯛ ꯅꯠꯇꯕ ꯃꯌꯥꯝ ꯑꯃ ꯑꯋꯥꯕ ꯇꯥꯔꯤꯕ, ꯉꯟꯇꯥꯅ ꯁꯦꯠꯅ ꯈꯥꯏꯅꯔꯤꯕ ꯃꯌꯥꯝꯁꯤꯅ ꯀꯩꯒꯤ ꯍꯥꯏꯗꯣꯏꯕ? ꯌꯦꯛꯇ ꯌꯨꯝ ꯄꯥꯜꯂꯦ, ꯌꯦꯛ ꯃꯁꯦꯜ ꯂꯧꯅꯔꯦꯅ ꯇꯥꯔꯛꯄ ꯗꯁꯥ ꯈꯨꯗꯤꯡꯃꯛ ꯂꯣꯏꯅ ꯌꯦꯛꯇ ꯇꯥꯏꯁꯤꯟꯕꯗꯤ ꯆꯨꯝꯗꯦ ꯍꯥꯏꯕꯅꯤ꯫" "ꯈꯪꯖ ꯂꯥꯛꯆꯗꯦꯗ, ꯇꯥꯏꯕꯪ ꯃꯤꯁꯤꯡꯁꯤꯅ ꯃꯔꯣꯜ ꯑꯃ ꯐꯔꯤꯈꯩ ꯀꯩꯝ ꯉꯥꯡꯅꯗꯦ꯫ ꯐꯠꯇ꯭ꯔꯀꯥꯟꯗꯗꯤ ꯑꯗꯨ ꯇꯧꯕꯩꯅꯤ, ꯑꯗꯥ ꯇꯧꯕꯩꯅꯤ ꯍꯥꯏꯗꯅ ꯍꯦꯛꯇ ꯃꯍꯥꯏꯕ ꯇꯧꯔꯤꯁꯦ꯫" "ꯉꯥꯛꯇ ꯇꯨꯝꯒꯦꯁꯦ ꯏꯃꯥ, ꯅꯪ ꯊꯣꯛꯈ꯭ꯔꯣ꯫ ꯑꯩ ꯇꯨꯝꯅꯤꯡꯕꯅ ꯁꯤꯗꯧꯔꯦ꯫" ꯍꯥꯏꯔꯒ ꯒ꯭ꯂꯥꯁꯇꯨ ꯃꯃꯥꯗ ꯄꯤꯈ꯭ꯔꯒ ꯃꯥꯅ ꯑꯃꯨꯛ ꯍꯤꯞꯊꯈ꯭ꯔꯦ꯫ ꯃꯃꯥꯗꯨꯁꯨ ꯔꯨꯝꯗꯩ ꯊꯣꯛꯈ꯭ꯔꯦ꯫ ꯅꯨꯡꯊꯤꯜꯋꯥꯏ ꯄꯨꯡ 4 ꯈꯔ ꯍꯦꯜꯂꯛꯄ ꯑꯗꯨꯋꯥꯏꯗ ꯍꯣꯁꯄꯤꯇꯥꯜ ꯆꯠꯅꯕ ꯂꯣꯏꯁꯤꯜꯂꯛꯏ꯫ ꯃꯥꯅ ꯂꯣꯏꯁꯤꯜꯂꯤꯉꯩ ꯃꯄꯥꯗꯨꯁꯨ ꯃꯅꯥꯛ ꯆꯪꯁꯤꯜꯂꯛꯏ꯫ "ꯐꯖꯔꯦ, ꯐꯖꯔꯦ꯫ ꯐꯤꯜꯝꯗ ꯒꯣꯀꯨꯜꯅ ꯗꯣꯛꯇꯔ ꯁꯥꯕꯗ ꯅꯥꯞꯄ ꯈꯨꯅꯥꯞꯇꯨꯅꯤ꯫ ꯐꯤꯔꯦꯞꯄꯅ, "ꯐꯤꯂꯝ ꯁ꯭ꯇꯥꯔꯒ ꯆꯥꯡꯗꯝꯅꯕꯤꯔꯛꯀꯅꯨ꯫ ꯒꯣꯀꯨꯜꯗ ꯑꯃꯨꯛ ꯄꯛꯁꯤꯜꯂꯛꯇ꯭ꯔꯁꯨ ꯐꯖꯩ ꯀꯣꯛ ꯍꯥꯏ ꯌꯥꯕꯁꯤꯗ꯫ ꯍꯔꯥꯎꯅꯕ ꯍꯥꯏꯔꯒ ꯍꯔꯥꯎꯗ ꯃꯥꯜꯂꯦꯅꯦ꯫ ꯄꯥꯝꯖꯗ꯭ꯔꯦ꯫ ꯊꯥꯒꯠꯂ ꯊꯥꯒꯠꯂꯒ ꯏꯄꯥ ꯏꯕꯨꯡꯉꯣꯗꯤ ꯅꯁꯥꯗ ꯊꯕꯛ ꯃꯁꯤꯡ ꯍꯦꯛꯇ ꯍꯦꯟꯒꯠꯍꯟꯕꯅꯤ꯫ MD ꯂꯣꯏꯕ ꯗꯣꯛꯇꯔꯁꯦ ꯑꯅꯤꯃꯨꯛ ꯍꯥꯞꯆꯤꯟꯕ ꯄꯥꯝꯃꯤꯅꯦ꯫ MD ꯑꯣꯏꯅ ꯊꯝꯕ ꯄꯥꯝꯃꯤꯕ ꯏꯄꯥꯅ꯫ ꯅꯪꯅ ꯁꯥꯏꯀꯦꯇ꯭ꯔꯤꯛ ꯄꯦꯁꯦꯟ ꯄꯥꯏꯕ ꯇꯜꯂꯁꯨ ꯑꯦꯔꯣꯟ ꯅꯕꯥꯅꯤ MD ꯑꯣꯏꯅ ꯂꯩꯔꯣꯗꯅ꯫" "ꯄꯥꯕꯨꯡ, ꯑꯩꯅ ꯉꯔꯥꯡ ꯍꯩꯅꯗꯦꯅ ꯐꯖꯅ ꯍꯥꯏꯈ꯭ꯔꯒ ꯃꯀꯣꯛꯇꯩ ꯑꯃꯨꯛ ꯔꯤ ꯍꯜꯂꯛꯄꯁꯦ ꯑꯩ ꯇꯜꯂꯤꯀꯣ꯫ ꯈꯗꯥꯡ ꯅꯣꯝꯕ ꯋꯥꯏ꯫ ꯑꯣꯖꯥ ꯍꯥꯏꯕ, ꯗꯣꯛꯇꯔ ꯍꯥꯏꯕ ꯁꯤꯟꯐꯝ ꯑꯅꯤꯁꯦ ꯈ꯭ꯋꯥꯏꯗꯒꯤ ꯆꯥꯎꯕ ꯔꯤꯁꯛ ꯑꯣꯏꯕ ꯁꯤꯟꯐꯝ ꯑꯣꯏꯔꯕꯅꯤ꯫" "ꯍꯣꯏ, ꯍꯣꯏ, ꯏꯄꯥ ꯋꯥꯒ ꯉꯥꯡꯖꯔꯔꯣꯏ꯫ ꯏꯄꯥꯅ ꯍꯥꯏꯒꯗꯕꯗꯤ ꯅꯪ ꯄꯥꯈꯪꯅꯤ꯫ ꯀꯣꯏꯕ ꯂꯥꯡꯕꯒꯤ ꯃꯇꯝ ꯈꯔꯁꯨ ꯀꯥꯏꯊꯣꯛꯎ꯫ ꯑꯗꯨ ꯍꯦꯛ ꯀꯥꯏꯊꯣꯛꯇ꯭ꯔꯕ ꯅꯪ ꯅꯨꯄꯤ ꯊꯤꯕ ꯁꯨꯛꯈꯪ ꯈꯪꯉꯔꯣꯏ꯫ ꯊꯥꯕꯜ ꯆꯣꯡꯕ ꯈꯔ ꯈꯔ ꯆꯠꯍꯟꯗꯧꯁꯨ ꯊꯤꯡꯖꯟꯕꯤ ꯃꯌꯥꯝꯁꯤꯅ ꯏꯔꯥꯡ ꯊꯣꯛꯂꯛꯀꯗ꯭ꯔꯥ ꯆꯠꯍꯟꯕꯁꯨ ꯀꯤꯔꯦ꯫ ꯄꯥꯈꯪ ꯂꯩꯁꯥꯕꯤ ꯊꯦꯡꯅꯕ ꯌꯥꯕ ꯐꯦꯁꯇꯤꯚꯦꯜ ꯍꯦꯛ ꯌꯧꯔꯛꯄꯒꯅꯦ ꯏꯄꯥꯅ ꯑꯣꯞꯄꯤꯅꯤ꯫ ꯑꯗꯨꯒ ꯀꯣꯏꯕ ꯆꯠꯍꯟꯒꯅꯤ꯫ ꯑꯉꯥꯎꯕꯤ ꯂꯥꯏꯌꯦꯡꯉꯦꯅ ꯑꯉꯥꯎꯕꯤ ꯄꯨꯔꯛꯀꯅꯨꯀꯣ꯫ ꯍꯅꯨꯊꯪꯗ ꯁꯂꯥꯛ ꯁꯥꯅꯤ ꯏꯄꯥꯗꯤ꯫" ꯐꯤꯔꯦꯞꯄꯁꯨ ꯀꯗꯥꯝ ꯄꯥꯟꯕ ꯂꯣꯏꯈ꯭ꯔꯦ꯫ ꯁꯣꯐꯥꯗ ꯐꯝꯂꯒ ꯃꯣꯖꯥ ꯇꯣꯡꯁꯤꯜꯂꯤ꯫ "ꯃꯣꯖꯥ ꯐꯨꯔꯤꯠ ꯑꯝꯇ ꯂꯩꯕꯤꯌꯨ ꯍꯥꯏꯕꯗ ꯁꯦꯒꯥꯏꯔ ꯐꯥꯎ ꯐꯣꯠ ꯐꯣꯠꯇꯅ ꯂꯤꯠꯍꯟꯕ꯫ ꯐꯨꯔꯤꯠ ꯑꯍꯟꯕ ꯑꯃ ꯁꯤꯟꯕꯗ ꯅꯨꯃꯤꯠ ꯆꯨꯞꯄꯒꯤ ꯆꯕꯦꯡ ꯆꯕꯦꯡ ꯉꯥꯡꯃꯟꯕꯩ ꯑꯔꯤꯛꯄ ꯑꯣꯜꯂꯕ ꯑꯩꯗ ꯀꯅꯥꯏ ꯅꯨꯄꯤꯅ ꯌꯥꯔꯛꯇꯣꯔꯤꯒꯦ? ꯈꯣꯡ ꯃꯣꯖꯥ ꯐꯥꯎ ꯁꯦꯀꯦꯟ ꯍꯦꯟ ꯇꯣꯡꯉꯨ ꯍꯥꯏꯕ ꯉꯝꯕꯁꯤꯕꯨ ꯀꯔꯝꯕ ꯃꯄꯥꯅꯣ ꯈꯪꯗꯦ꯫" ꯖꯣꯏꯁꯨ ꯃꯆꯥꯒꯤ ꯅꯥꯛꯇ ꯆꯪꯁꯤꯜꯂꯛꯂꯒ ꯐꯝꯂꯛꯏ꯫ "ꯅꯨꯄꯤ ꯍꯥꯏꯕꯁꯤꯗꯤꯅꯦ, ꯅꯪꯒꯤ ꯑꯔꯩꯕ ꯃꯌꯥꯝꯗꯣ ꯁꯣ ꯇꯧꯔꯀꯥꯟꯗ ꯌꯥꯔꯛꯄꯗꯣ ꯂꯧꯗꯧꯕ ꯅꯠꯇꯦꯅꯦ꯫ ꯅꯪꯅ ꯑꯐꯣꯠꯄ ꯃꯣꯖꯥ ꯐꯨꯔꯤꯠ ꯂꯤꯠꯄꯗ ꯌꯥꯔꯛꯄꯗꯨꯅꯤ ꯂꯧꯗꯧꯕ꯫ ꯅꯪꯅ ꯃꯥꯗꯣ ꯑꯩꯅ ꯍꯝꯕꯔꯗꯅꯤ ꯀꯣꯏꯕ ꯄꯨꯔꯤꯁꯦ꯫ ꯃꯌꯥꯝꯅ ꯃꯣꯇꯣꯔ ꯁꯥꯏꯀꯜꯗ, ꯑꯩꯒꯤꯅ ꯍꯝꯕꯔꯗꯅꯤ, ꯈꯪꯉꯕ? ꯌꯥꯝ ꯆꯝꯅ ꯅꯨꯡꯁꯤꯅꯔꯛꯈ꯭ꯔ ꯄꯣꯠꯅꯤ꯫ ꯕꯥꯔꯨꯅꯤꯒꯗꯣ ꯑꯩꯈꯣꯏꯅꯤ ꯀꯥꯔꯨꯔꯤꯕꯅꯤ꯫ ꯅꯣꯏ ꯍꯧꯖꯤꯛꯀꯥꯟꯗ ꯑꯣꯏꯔꯗꯤ ꯊꯥ ꯑꯃ ꯂꯩꯔꯒ ꯍꯣꯁꯄꯤꯇꯥꯜ ꯆꯠꯈ꯭ꯔꯅꯤꯅꯦ꯫ ꯑꯁ, ꯅꯨꯡꯉꯥꯏꯔꯣꯏꯗꯧꯔꯤꯗ꯫ ꯑꯁꯤꯕꯨ ꯋꯥꯅꯤꯅ ꯑꯩꯉꯣꯟꯗ ꯍꯥꯏꯔꯤ꯫ ꯄꯥꯈꯪ ꯑꯩꯉꯣꯟꯗ ꯑꯃꯥꯡꯕ ꯋꯥꯔꯤ ꯇꯝꯃꯛꯀꯅꯨ꯫ ꯍꯣꯡꯉꯛꯏꯕ ꯑꯍꯣꯡꯕꯁꯤꯗ ꯍꯥꯏꯕꯅꯤꯅꯦ꯫ ꯑꯩꯈꯣꯏ ꯃꯇꯝꯗꯗꯤ ꯃꯤꯁꯤꯡꯁꯦ ꯑꯣꯟꯊꯣꯛꯅ ꯐꯈ꯭ꯔꯕ꯫ ꯍꯧꯖꯤꯛꯀꯥꯟꯁꯤꯅ ꯀꯩꯅꯣ ꯒ꯭ꯌꯥꯟꯒ ꯇꯥꯗꯦ꯫ ꯃꯊꯣꯡ ꯃꯔꯝꯒ ꯈꯪꯕꯖꯥꯠ ꯅꯠꯇꯦ꯫ ꯅꯨꯄꯤꯁꯨ ꯉꯥꯏ, ꯅꯨꯄꯥꯁꯨ ꯉꯥꯏ꯫ ꯍꯦꯟꯗꯦ, ꯑꯃꯅ ꯍꯟꯕ꯭ꯔꯥ ꯍꯟꯗꯦ, ꯆꯞ ꯃꯥꯟꯅꯩꯅꯦ꯫ ꯅꯨꯃꯤꯗꯥꯡꯒꯤ ꯀꯟꯁꯔꯠꯀꯗꯤ ꯈꯔ ꯑꯃꯗꯤ ꯅꯥꯏꯠ ꯀ꯭ꯂꯕ ꯑꯣꯏꯅ ꯎꯔꯕ꯭ꯔꯥ ꯈꯪꯗꯦ꯫ ꯌꯨꯒꯁꯤ ꯑꯣꯄꯟꯗ ꯊꯛꯀꯥꯏꯔꯒ ꯗꯥꯟꯁꯀꯁꯤ ꯅꯤꯛꯈꯥꯏꯔꯤꯅꯦ꯫ ꯍꯥꯏꯔꯨꯕꯁꯨ ꯌꯥꯕ ꯅꯠꯇꯦ꯫ ꯃꯤ ꯃꯤꯒꯤ ꯂꯥꯏꯐꯇ ꯑꯩꯈꯣꯏꯅ ꯈꯨꯠ ꯊꯤꯡꯖꯤꯟꯕꯩ ꯃꯊꯧ ꯇꯥꯗꯦ꯫ ꯑꯗꯨꯕꯨ ꯀꯥ ꯑꯃꯗꯤ ꯍꯦꯟꯃꯜꯂꯦ ꯍꯦ꯫ ꯀ꯭ꯔꯥꯏꯝ ꯆꯥꯎꯊꯣꯔꯛꯏꯁꯦ ꯁꯤꯅꯅꯤ꯫ ꯂꯣꯏꯁꯟꯕ ꯂꯣꯏꯈ꯭ꯔꯦ꯫ ꯗ꯭ꯔꯦꯁꯇꯣ ꯐꯖꯅ ꯑꯦꯛꯇꯤꯚ ꯑꯣꯏꯅꯕ, ꯃꯁꯥ ꯅꯥꯟꯅꯕ ꯀꯟꯊꯣꯛꯄꯩ ꯇꯧꯗꯨꯅ ꯁꯦꯝꯃꯒ ꯇꯦꯕꯜ ꯃꯊꯛꯇ ꯕꯦꯒꯇꯨ ꯌꯥꯜꯂꯤ꯫ ꯑꯩꯒꯤ ꯔꯨꯝꯗ ꯂꯩꯔꯒ ꯅꯨꯄꯤꯒꯤ ꯐꯣꯇꯣ ꯑꯃꯨꯛ ꯀꯣꯏꯊꯤ ꯊꯤꯔꯝꯅꯤ꯫ ꯆꯤꯊ ꯅꯥꯟꯊꯕ ꯅꯨꯄꯤꯒꯤ ꯐꯣꯇꯣ ꯊꯦꯡꯅꯔꯁꯨ ꯑꯦꯛꯁꯅꯤ꯫ ꯀꯔꯦꯟꯗꯤ ꯁꯁꯇꯤꯡꯗ ꯂꯩꯔꯤ꯫ ꯍꯥꯏꯔꯝꯂꯒ ꯊꯣꯛꯈ꯭ꯔꯦ, ꯆꯠꯈ꯭ꯔꯦ꯫ ꯃꯄꯥꯗꯨꯁꯨ ꯊꯤꯗꯧꯔꯤꯕꯅꯤ, ꯃꯆꯥꯅ ꯍꯥꯏꯔꯝꯃꯤꯗꯨꯒ ꯇꯥꯗꯦ꯫ ꯎꯄꯨ ꯗ꯭ꯔꯥꯋꯔ ꯍꯥꯡ ꯍꯥꯡꯗꯅ ꯊꯤꯔꯝꯃꯤ꯫ ꯂꯦꯞꯇꯣꯞꯇꯨꯗꯤ ꯆꯪꯕ ꯌꯥꯔꯝꯗꯦ, ꯄꯥꯁꯋꯥꯔꯗ ꯊꯅꯝꯃꯤ꯫ ꯄꯦꯟ ꯗ꯭ꯔꯥꯏꯚ ꯑꯃꯨꯛ ꯊꯤꯔꯦ, ꯃꯣꯟ ꯃꯈꯥꯗ ꯂꯩꯔꯝꯃꯤ꯫ ꯑꯗꯨ ꯂꯧꯔꯒ ꯅꯣꯛꯃꯤ ꯅꯣꯛꯃꯤ ꯃꯥꯒꯤ ꯔꯨꯝꯗ ꯆꯪꯉꯛꯏ꯫ ꯐꯃꯨꯡꯗ ꯈꯣꯡꯒ꯭ꯔꯥꯏ ꯆꯜꯂꯒ ꯐꯝꯈ꯭ꯔꯦ꯫ ꯃꯥꯒꯤ ꯂꯦꯞꯇꯣꯞꯇ ꯊꯤꯡꯖꯤꯟꯈ꯭ꯔꯦ꯫ ꯑꯣꯄꯟ ꯇꯧꯔꯒ ꯌꯦꯡꯕ ꯍꯧꯔꯛꯏ꯫ ꯀ꯭ꯂꯥꯁ 11, 12ꯀꯤꯁꯨ ꯌꯥꯎꯔꯝꯃꯤ꯫ ꯊꯥꯏꯅ MBBS ꯇꯧꯔꯤꯉꯩ ꯃꯅꯨꯡꯒꯤ ꯐꯣꯇꯣꯅ ꯑꯌꯥꯝꯕꯅꯤ꯫ ꯍꯣꯁꯇꯦꯜ ꯃꯅꯨꯡꯗ ꯃꯃꯥꯟꯅꯕꯁꯤꯡꯒ ꯂꯥꯏꯔꯤꯛ ꯄꯥꯕꯒꯤ ꯐꯣꯇꯣ, ꯑꯗꯩ ꯐꯨꯅꯕꯩ ꯃꯈꯜ ꯃꯈꯜ ꯌꯥꯎꯔꯤ꯫ ꯃꯃꯥꯟꯅꯕꯅ ꯀꯥꯞꯄꯤꯕ ꯑꯣꯏꯔꯝꯒꯅꯤ꯫ ꯑꯗꯩ ꯃꯃꯤꯠ ꯃꯅꯥ ꯆꯞ ꯌꯨꯡꯈꯠꯈ꯭ꯔꯦ꯫ ꯐꯣꯇꯣ ꯃꯊꯪ ꯃꯊꯪ ꯆꯤꯡꯊꯔꯛꯏ꯫ ꯒ꯭ꯌꯥꯟ ꯇꯥꯔꯦ, ꯃꯔꯝ ꯃꯣꯛꯏ ꯍꯥꯏꯖꯗꯦ ꯍꯥꯏꯔꯤꯕ ꯃꯆꯥꯅꯨꯄꯥꯁꯦ꯫ ꯁꯤ ꯕꯤꯆꯇ ꯄꯦꯟ ꯃꯆꯥ ꯑꯃ ꯁꯦꯠꯂꯒ ꯐꯣꯔꯦꯅꯔꯒ ꯐꯣꯇꯣ ꯀꯥꯞꯃꯤꯟꯅꯕ, ꯆꯨꯔꯨꯞ ꯊꯛꯄꯒꯤ, ꯌꯨ ꯊꯛꯄꯒꯤ ꯚꯤꯗꯤꯑꯣꯁꯨ ꯌꯥꯎꯔꯝꯃꯤ꯫ ꯑꯇꯣꯞꯄ ꯚꯤꯗꯤꯑꯣ ꯑꯃꯁꯨ ꯌꯥꯎꯔꯝꯃꯤ, ꯑꯗꯨꯅ ꯗꯥꯟꯁ ꯇꯧꯕꯩꯅꯤ ꯅꯨꯄꯤꯒ꯫ ꯏꯁ! ꯁꯤꯗ ꯁꯥꯗꯨ ꯁꯥꯔꯤꯁꯤꯗꯤ ꯁꯛꯁꯤꯅ ꯁꯥꯕ ꯌꯥꯕ ꯑꯣꯏꯔꯝꯕꯩ ꯇꯥꯔꯦꯅꯦ꯫ ꯏꯃꯥ ꯏꯄꯦꯝꯃ, ꯌꯨꯝꯗꯅ ꯑꯃ, ꯂꯝꯗꯅ ꯑꯃ꯫ ꯑꯩꯒꯤ ꯏꯆꯥꯁꯤꯗꯤ ꯃꯣꯟꯅ ꯁꯦꯡꯒꯥꯎ ꯂꯥꯛꯄ ꯃꯍꯥꯆꯟꯗꯥꯟꯗꯣ ꯑꯣꯏꯔꯝꯃꯦꯗꯅ ꯁꯤꯗꯤ꯫ ꯃꯊꯪ ꯃꯊꯪ ꯁꯨꯝ ꯌꯦꯡꯂꯤ꯫ ꯑꯅꯥꯟꯕ USA ꯀꯝꯄꯅꯤꯒꯤ ꯑꯇꯥꯡꯕ ꯗ꯭ꯔꯦꯁꯀ ꯁꯦꯠꯂꯒ ꯅꯨꯄꯤꯒ ꯀꯣꯏꯕ ꯆꯠꯄꯩ ꯐꯣꯇꯣꯁꯤꯡꯗꯨ ꯎꯔꯒ ꯃꯊꯕꯥꯛ ꯄꯥꯏꯔꯛꯏ꯫ ꯁꯣꯝꯗꯅ ꯑꯗꯨ ꯂꯩꯗꯣꯔꯤꯕꯅꯤ, ꯑꯗꯥ ꯂꯩꯗꯣꯏꯅꯤ ꯍꯥꯏꯗꯅ ꯇꯧꯔꯒ ꯗ꯭ꯔꯦꯁꯁꯤꯅ ꯀꯩꯅꯣ? ꯗꯣꯂꯔ ꯀꯌꯥꯒꯤꯅꯣ ꯃꯥꯅ ꯁꯦꯠꯆꯔꯤꯁꯦ? ꯏꯁ, ꯑꯩꯅ ꯁꯣꯝꯗ ꯇꯤ ꯁꯥꯔꯠ ꯐꯥꯎ ꯃꯁꯤꯡ ꯑꯀꯛꯅꯕ ꯆꯍꯤ ꯑꯃꯗ ꯁꯨꯛ ꯂꯤꯠꯂꯨ ꯍꯥꯏꯔꯒ ꯃꯥꯅ ꯑꯁꯣꯝꯗ ꯍꯤꯔꯣꯒ ꯁꯥꯔꯒ ꯅꯩꯔ ꯂꯩꯔꯝꯃꯦꯅꯦ꯫ ꯁꯣꯝꯗꯅ ꯒꯥꯔꯤ ꯃꯅꯨꯡꯗꯅꯤ, ꯃꯃꯤꯠ ꯃꯅꯥ ꯏꯆꯣꯡ ꯆꯣꯡꯉꯤ, ꯋꯥꯈꯜꯗꯣ ꯇꯌꯥꯡ ꯇꯁꯣꯏꯕ ꯇꯧꯔꯝꯃꯤ꯫ ꯑꯩꯕꯨ ꯀꯩ ꯑꯀꯥꯎꯕ ꯂꯩꯒꯦꯅꯦ? ꯀꯩꯁꯨ ꯀꯥꯎꯗꯦꯗ꯫ ꯍꯥꯏꯔꯒ ꯊꯧꯔꯛꯄꯗ ꯃꯣꯟ ꯃꯈꯥꯗ ꯂꯩꯍꯧꯕ ꯄꯦꯟ ꯗ꯭ꯔꯥꯏꯚꯇꯣ ꯈꯪꯅꯤꯡ ꯅꯤꯡꯁꯤꯡꯉꯛꯏ꯫ ꯑꯁ! ꯑꯩꯈꯣꯏ ꯑꯔꯤꯛꯄꯅ ꯁꯣꯏꯗꯅ ꯐꯪꯉꯝꯃꯅꯤ꯫ ꯍꯌꯦꯡꯗꯩ ꯁꯣꯏꯗ꯭ꯔꯦ꯫ ꯑꯩꯅ ꯆꯍꯤ 4-5 ꯅꯨꯡꯉꯥꯏꯊꯣꯛꯄꯩ ꯕꯥꯁꯣꯟ ꯍꯌꯦꯡ ꯄꯨꯂꯞ ꯐꯨꯛꯀꯠꯂ ꯇꯥꯔꯨꯗꯧꯔꯤ꯫ ꯍꯥꯏꯁꯨ ꯍꯥꯏꯕꯅꯤ, ꯅꯨꯄꯥꯁꯤ ꯂꯩꯀꯥꯏꯁꯤꯗ ꯏꯪꯕꯗ ꯍꯥꯗꯕꯗ ꯍꯥꯏꯅꯔꯤꯕꯅꯤ꯫ ꯑꯗꯨꯕꯨ ꯐꯤꯔꯦꯞꯄꯁꯦ ꯏꯪꯕ ꯁꯥꯕꯩ ꯋꯥꯅꯤ, ꯈꯔ ꯑꯗꯨꯝ ꯅꯩꯕ, ꯈꯔ ꯇꯧꯔꯛꯄ ꯃꯤꯅꯤ꯫ ꯃꯄꯥꯟ ꯂꯝꯗ ꯑꯌꯥꯝꯕꯅ ꯂꯩꯔꯛꯄꯅ ꯃꯄꯥꯟ ꯂꯝꯒꯤ ꯆꯥꯎꯈꯠꯄꯒꯤ ꯆꯠꯅꯕꯤꯁꯨ ꯃꯍꯥꯎ ꯈꯔ ꯇꯪꯂꯨꯔꯕ ꯅꯨꯄꯥꯅꯤ꯫ ꯑꯅꯩꯕ ꯗ꯭ꯔꯦꯁ ꯃꯈꯜ ꯃꯈꯜ ꯁꯦꯠꯂꯤ꯫ ꯃꯄꯥꯗꯩꯅ ꯂꯥꯏꯔꯤꯛꯀꯤꯅꯤ ꯍꯥꯏꯅ ꯁꯦꯜꯁꯨ ꯀꯣꯠ ꯀꯣꯠꯇꯅ ꯂꯧꯕꯅꯤ꯫ ꯖꯣꯏꯁꯨ ꯂꯥꯏꯔꯤꯛꯀꯤꯅꯤ ꯍꯥꯏꯔꯗꯤ ꯁꯦꯜꯁꯦ ꯖ꯭ꯔꯣ ꯖ꯭ꯔꯣ ꯍꯩꯊꯕꯅꯤ꯫ ꯑꯦꯔꯣꯟꯒ ꯄꯥꯔꯒ ꯃꯃꯥꯟꯅꯕ ꯐꯣꯔꯦꯅꯔꯒ ꯀꯣꯏꯕ ꯂꯥꯡꯕꯁꯦ ꯈꯔ ꯇꯧꯔꯛꯄ ꯃꯤꯅꯤ꯫ ꯋꯥꯉꯥꯡ ꯁꯉꯥꯡꯗ ꯅꯨꯄꯤꯅ ꯀꯦꯜꯍꯟꯕ, ꯅꯨꯄꯤꯅ ꯇꯨꯕ ꯔꯥꯁꯤꯒ ꯌꯥꯎꯁꯤꯜꯂꯦ, ꯐꯖꯅꯗꯤ ꯅꯩꯔꯛꯄ ꯃꯤꯅꯤ꯫ ꯆꯨꯔꯨꯞ ꯃꯍꯤ ꯃꯅꯥꯏ ꯈꯔ ꯁꯤꯖꯤꯟꯅꯩ, ꯈꯔ ꯃꯅꯨꯡꯗ ꯉꯥꯎꯁꯤꯟꯅꯔꯛꯄꯅꯤ꯫ ꯁꯛꯇ ꯈꯛꯇꯕꯨ ꯏꯪꯕꯒꯤ ꯋꯥꯅꯤ꯫ ꯃꯗꯨꯃꯛꯅ ꯍꯧꯖꯤꯛꯁꯨ ꯃꯈꯥ ꯇꯥꯅ ꯑꯣꯄꯟꯂꯤ ꯉꯥꯎꯕ ꯑꯣꯏꯗꯦ, ꯅꯤꯁꯥꯗ ꯑꯦꯗꯤꯛ ꯑꯣꯏꯗꯦ꯫ ꯃꯇꯝꯗꯨꯒꯤ ꯌꯨꯠꯀꯤ ꯅꯨꯡꯉꯥꯏꯕ ꯇꯥꯡꯀꯛꯇꯨꯗ ꯍꯦꯟꯅ ꯑꯦꯟꯖꯣꯏ ꯇꯧꯔꯨꯕꯅꯤ꯫ ꯑꯣꯚꯔ ꯆꯠꯄꯗꯤ ꯑꯣꯏꯈꯤꯗꯦ꯫ ꯑꯗꯨꯅ ꯁꯤꯃ ꯁꯣꯏꯈ꯭ꯔꯦ ꯍꯥꯏꯅ ꯔꯤꯒ꯭ꯔꯦꯠ ꯆꯥꯅꯤꯡꯉꯥꯏ ꯃꯔꯝꯁꯨ ꯃꯁꯥꯅ ꯊꯝꯂꯝꯗꯦ꯫ ꯃꯥꯒꯤ MBBS ꯃꯇꯝꯗ ꯀꯃꯥꯏꯅ ꯂꯩꯔꯛꯄ ꯍꯥꯏꯕꯁꯤꯃꯗꯤ ꯐꯖꯅ ꯄꯦꯟ ꯗ꯭ꯔꯥꯏꯞꯇꯨꯗ ꯋꯥꯔꯤ ꯌꯥꯎꯈ꯭ꯔꯦ꯫ ꯔꯨꯝ ꯃꯅꯨꯡꯗ ꯃꯃꯥꯟꯅꯕ ꯄꯨꯂꯞ ꯒꯟꯖꯥꯒ ꯆꯤꯡꯉꯒ ꯁꯦꯜꯐꯤ ꯇꯧꯕꯁꯨ ꯌꯥꯎꯈꯤꯕꯅꯤ꯫ ꯃꯊꯥ ꯁꯥꯕꯩ ꯂꯨꯈꯝꯗ ꯈꯨꯖꯤꯟꯅ ꯅꯠꯇ ꯈꯨꯠꯁꯥꯁꯤꯡꯗꯨꯅ ꯀꯟꯅ ꯅꯝꯃꯒ ꯈꯣꯠꯂꯒ ꯈꯥꯡꯉꯝꯃꯤ꯫ ꯍꯦ ꯂꯥꯏꯕꯛ, ꯑꯩꯒꯤ ꯂꯥꯏꯕꯛ! ꯍꯣꯁꯄꯤꯇꯥꯜꯁꯤꯗ ꯊꯥ ꯑꯃꯅꯤ ꯂꯩꯊꯣꯛꯄꯅ ꯐꯗꯣꯏꯔꯣ ꯑꯩꯕꯣ? ꯌꯧꯔꯛꯂꯦ ꯍꯣꯁꯄꯤꯇꯥꯜꯗ꯫ ꯃꯥꯒꯤ ꯀꯥꯔꯗꯣ ꯄꯥꯔꯀꯤꯡ ꯂꯣꯝꯗ ꯊꯧꯖꯤꯜꯂꯝꯃꯒ ꯃꯅꯨꯡꯗ ꯆꯪꯂꯛꯏ꯫ ꯍꯦꯛ ꯂꯥꯛꯄꯒ ꯄꯦꯁꯦꯟ ꯔꯥꯎꯟ ꯍꯥꯟꯅ ꯆꯠꯊꯣꯛꯏ꯫ ꯔꯨꯝ ꯅꯝꯕꯔ 112ꯒꯤꯅ ꯇꯟꯕꯒꯤ ꯂꯥꯁꯇ ꯆꯪꯒꯦ ꯍꯥꯏꯅ ꯑꯇꯩ ꯍꯥꯟꯅ ꯆꯠꯂꯝꯃꯤ꯫ ꯍꯤꯗꯥꯛ ꯂꯥꯡꯊꯛ ꯑꯗꯒꯤ ꯏꯝꯄ꯭ꯔꯨꯚꯃꯦꯟ ꯀꯩꯀꯩ ꯂꯣꯏꯅ ꯌꯦꯡꯂꯝꯃꯤ꯫ ꯉꯁꯤꯗꯤ ꯔꯨꯝ ꯅꯝꯕꯔ 117ꯒꯤ ꯄꯦꯁꯦꯟꯗꯣ ꯌꯨꯝꯗ ꯂꯩꯕ ꯑꯌꯥꯕꯒꯤ ꯁ꯭ꯇꯦꯖꯇ ꯂꯩꯕꯅ ꯐꯦꯃꯤꯂꯤ ꯂꯥꯛꯀꯅꯤ ꯍꯥꯏꯗꯨꯅꯁꯨ ꯇꯧꯔꯝꯃꯤ꯫ ꯑꯌꯨꯛ ꯇꯥꯔꯝꯕ ꯗꯣꯛꯇꯔꯗꯨꯅ ꯗꯤꯆꯥꯔꯖ ꯆꯦꯁꯨ ꯏꯔꯒ ꯊꯅꯝꯂꯦ꯫ ꯐꯤꯔꯦꯞꯄꯁꯨ ꯑꯗꯨꯒꯤ ꯋꯥꯔꯤ ꯉꯥꯏꯍꯥꯛ ꯁꯥꯟꯅꯔꯝꯃꯒ ꯔꯨꯝ ꯅꯝꯕꯔ 112ꯗ ꯆꯪꯂꯛꯏ꯫ ꯐꯃꯨꯡ ꯃꯊꯛꯇ ꯇꯨꯃꯤꯟꯅ ꯐꯝꯃꯝꯃꯤ꯫ ꯃꯥ ꯎꯕꯗ ꯑꯦꯛꯁꯥꯏꯇꯦꯠ ꯑꯣꯏꯗ ꯁꯛ ꯈꯪꯗꯕꯒꯨꯝ ꯇꯨꯃꯤꯟꯅ ꯂꯩꯕꯗ ꯋꯥꯏ ꯑꯃ ꯍꯦꯛ ꯆꯪꯉꯤ ꯋꯥꯈꯜꯗꯅ꯫ "ꯌꯦꯜꯂꯛꯇ꯭ꯔꯗꯤ ꯐꯅꯤꯗ" ꯍꯥꯏꯅ ꯍꯥꯏꯅ ꯃꯥ ꯁꯦꯟꯅꯕ ꯅꯔꯁꯇꯨꯒ ꯋꯥꯔꯤ ꯋꯥꯇꯥꯏ ꯁꯥꯟꯅꯩ꯫ ꯅꯔꯁꯇꯨꯅ ꯍꯥꯏꯔꯛꯏ, "ꯉꯁꯤ ꯅꯣꯡꯉꯥꯜꯂꯛꯄꯗꯒꯤ ꯋꯥ ꯉꯥꯡꯉꯨ ꯌꯥꯗ꯭ꯔꯦ ꯁꯥꯔ꯫ ꯑꯦꯄꯦꯇꯥꯏꯠ ꯃꯥꯡꯕꯗꯧꯅ ꯆꯥꯎ ꯊꯛꯎꯁꯨ ꯌꯥꯗ꯭ꯔꯦ꯫ ꯍꯣꯔꯦꯟꯒ ꯆꯥꯗ꯭ꯔꯗꯤ ꯚꯥꯏꯇꯥꯃꯤꯟ ꯗ꯭ꯔꯤꯞ ꯑꯃ ꯌꯥꯟꯗ꯭ꯔꯗꯤ ꯌꯥꯗꯧ ꯃꯥꯟꯗ꯭ꯔꯦ꯫ ꯅꯍꯥꯟ ꯀꯩꯁꯨ ꯇꯧꯍꯧꯗꯗꯥꯏꯅꯦ? ꯀꯃꯥꯏꯅ ꯇꯧꯔꯤꯕ? ꯑꯇꯩ ꯑꯅꯥꯕꯁꯤꯡꯁꯤꯅ ꯀꯩꯝꯇ ꯇꯧꯗꯦ꯫ ꯑꯗꯨꯒ ꯁꯤꯒꯤ ꯄꯦꯁꯦꯟꯁꯤꯅ ꯑꯩ ꯍꯦꯛ ꯂꯩꯇ ꯂꯩꯇꯕ ꯃꯇꯝꯗ ꯁꯨꯃꯥꯏꯅ ꯍꯦꯛꯇ ꯇꯧꯔꯝꯃꯤꯁꯦ ꯀꯃꯥꯏꯅ ꯇꯧꯔꯤꯅꯣ?" ꯊꯣꯏꯅ, "ꯍꯥꯟꯅꯁꯨ ꯁꯨꯃꯥꯏꯅ ꯑꯃꯨꯛꯃꯨꯛ ꯇꯧꯕꯅꯤ꯫ ꯃꯤ ꯆꯤꯛꯀꯦꯁꯨ ꯑꯃꯨꯛꯃꯨꯛ ꯇꯧꯕꯅꯤ꯫ ꯀꯅꯥꯝꯇꯅ ꯃꯥꯏ ꯃꯅꯥꯛꯇ ꯅꯛꯅꯤꯡꯗꯕꯅꯤ꯫ ꯁꯨꯔꯨꯒ ꯑꯩꯒꯅ ꯈꯔ ꯈꯔ ꯆꯪꯉꯤ꯫" ꯐꯤꯔꯦꯞꯄꯅ ꯇꯥꯝꯅꯥꯒꯤ ꯃꯤꯍꯨꯜ ꯌꯦꯡꯅꯕ ꯈꯨꯗꯥꯡ ꯄꯥꯏꯒꯦ ꯇꯧꯔꯛꯄꯗ ꯁꯠ ꯀꯟꯊꯣꯛꯏ꯫ ꯑꯃꯨꯛꯀꯁꯨ ꯄꯥꯏꯒꯦ ꯇꯧꯔꯛꯄꯗꯣ ꯌꯥꯔꯛꯂꯝꯗꯦ꯫ ꯇꯞꯅ ꯊꯦꯝꯂꯒ ꯍꯥꯏꯔꯛꯏ, "ꯃꯖꯥꯏꯕꯦꯝꯃ, ꯅꯪꯒꯤ ꯄꯜꯁꯁꯦ ꯆꯦꯛ ꯇꯧꯒꯦ ꯇꯧꯕꯅꯤ, ꯀꯩꯁꯨ ꯇꯧꯔꯣꯏ꯫" ꯇꯥꯝꯅꯥ ꯅꯨꯄꯥꯁꯤꯗ ꯍꯥꯏꯐꯦꯠ ꯆꯦꯞꯊꯔ ꯌꯦꯡꯉꯤ꯫ "ꯑꯩꯁꯦ ꯃꯖꯥꯏꯕꯦꯝꯃꯔꯣ?" "ꯃꯥꯅꯦ꯫ ꯅꯪꯅ ꯃꯖꯥꯏꯕꯦꯝꯃ ꯀꯧꯔꯛꯑꯣꯅ ꯑꯩꯉꯣꯟꯗ ꯅꯍꯥꯟ ꯍꯥꯏꯈ꯭ꯔꯤꯗꯨꯗꯤ ꯀꯥꯎꯔꯕꯣ?" ꯇꯥꯝꯅꯥ ꯑꯃꯨꯛꯁꯨ ꯃꯇꯣꯝꯇ ꯉꯛꯅ, "ꯑꯩꯅ ꯅꯪꯉꯣꯟꯗ?" "ꯍꯣꯏ, ꯑꯩꯉꯣꯟꯗ꯫" "ꯑꯩ ꯈꯪꯗꯦꯗ꯫" "ꯑꯗꯨꯗꯤ ꯅꯪꯒꯤ ꯃꯤꯡꯁꯦ ꯑꯩꯅ ꯀꯩ ꯀꯧꯗꯣꯏꯅꯣ?" ꯇꯥꯝꯅꯥ ꯑꯗꯨꯁꯨ ꯅꯤꯡꯁꯤꯡꯕ ꯊꯣꯛꯇꯅ ꯂꯩꯈ꯭ꯔꯦ꯫ ꯐꯤꯔꯦꯞꯄꯅ ꯑꯃꯨꯛꯁꯨ ꯅꯤꯡꯁꯤꯡꯅꯕ ꯍꯥꯏꯔꯛꯏ, "ꯅꯪꯅ ꯑꯩꯉꯣꯟꯗ ꯁꯦꯂꯨꯡꯕꯁꯨ ꯀꯧꯔꯤꯗꯨꯗꯤ꯫" ꯁꯦꯂꯨꯡꯕ ꯃꯖꯥꯏꯕꯦꯝꯃ ꯍꯥꯏꯔꯛꯄꯗꯩ ꯐꯤꯔꯦꯞꯄꯒꯤ ꯃꯁꯛ ꯎꯔ ꯎꯔꯒ ꯑꯃꯨꯛꯁꯨ ꯍꯤꯗꯥꯛꯇꯨꯒꯤ ꯃꯌꯥꯏꯗꯨꯅꯒ ꯆꯝꯃꯛꯄꯒ ꯋꯥꯈꯜ ꯂꯥꯛꯀꯦ ꯂꯥꯛꯀꯦ ꯇꯧꯔꯒ ꯅꯤꯡꯁꯤꯡꯕ ꯉꯝꯗꯕꯩ ꯃꯈꯨꯠ ꯑꯅꯤꯅ ꯃꯀꯣꯛꯇ ꯀꯟꯅ ꯄꯥꯏꯔꯒ ꯈꯥ ꯆꯤꯛꯑꯒ ꯂꯥꯎꯕ ꯍꯧꯔꯛꯂꯦ꯫ ꯇꯁꯦꯡꯅ ꯉꯥꯎꯕꯗꯤ ꯅꯠꯇꯦ, ꯍꯤꯗꯥꯛꯇꯨꯅ ꯉꯥꯎꯍꯜꯂꯒ ꯊꯝꯕꯅꯤ꯫ ꯗ꯭ꯔꯛꯇꯨꯅ ꯃꯁꯥꯗꯨ ꯇꯔꯪ ꯑꯃꯗ, ꯇꯣꯉꯥꯟꯕ ꯁꯪꯁꯥꯔ ꯑꯃꯗ ꯃꯇꯦꯛ ꯃꯇꯦꯛ ꯄꯨꯍꯟꯕꯅꯤ꯫ ꯍꯤꯗꯥꯛꯇꯨꯒꯤ ꯃꯌꯥꯏꯅ ꯈꯤꯇꯪ ꯆꯝꯃꯛꯄꯒ ꯋꯥꯈꯜ ꯈꯔ ꯈꯔ ꯂꯥꯛꯄ ꯃꯇꯝ ꯑꯣꯏꯔꯛꯄꯩ ꯇꯥꯟꯖꯥꯅꯤ꯫ ꯊꯣꯏꯁꯨ ꯄꯥꯈꯠꯂꯛꯏ꯫ ꯐꯤꯔꯦꯞꯄꯁꯨ ꯇꯥꯝꯅꯥꯏ ꯃꯅꯥꯛ ꯆꯪꯁꯤꯜꯂꯒ ꯃꯈꯨꯠꯇꯨ ꯐꯥꯅꯕ ꯍꯣꯠꯅꯔꯛꯂꯤ꯫ ꯊꯦꯝꯅꯕꯁꯨ ꯍꯣꯠꯅꯔꯛꯂꯦ꯫ ꯊꯣꯏꯁꯨ ꯄꯣꯊꯥꯅꯕ ꯏꯟꯖꯦꯛꯁꯟ ꯂꯧꯕ ꯆꯦꯟꯈꯤ꯫ ꯊꯦꯝꯕ ꯌꯥꯗ꯭ꯔꯗꯤ ꯏꯟꯖꯦꯛꯁꯟ ꯀꯥꯞꯇꯧꯔꯤꯕꯅꯤ꯫ ꯁꯤꯅ ꯂꯥꯁ ꯑꯣꯞꯁꯟꯅꯤ꯫ "ꯃꯖꯥꯏꯕꯦꯝꯃ, ꯀꯩꯗꯧꯔꯒꯦ? ꯀꯩ ꯅꯨꯡꯉꯥꯏꯇꯕ ꯂꯩꯒꯦ? ꯅꯪ ꯀꯩ ꯅꯨꯡꯉꯥꯏꯇꯒꯦ? ꯁꯦ, ꯁꯦꯂꯨꯡꯕꯗ ꯂꯣꯏꯅ ꯍꯥꯏꯌꯨ꯫" ꯑꯍꯤꯡꯗꯨꯒꯤ ꯊꯧꯗꯣꯛꯇꯨ ꯅꯤꯡꯁꯤꯡꯂꯛꯄꯗ ꯀꯤꯕ ꯍꯦꯜꯂꯛꯂꯦ꯫ ꯋꯥꯈꯜꯁꯨ ꯂꯥꯛꯂꯦ꯫ ꯑꯃꯃꯝꯇ ꯅꯤꯡꯁꯤꯡꯕꯁꯨ ꯍꯧꯔꯛꯏ꯫ ꯃꯐꯝꯁꯤꯗꯒꯤ ꯌꯥꯝꯅ ꯂꯥꯞꯅ ꯆꯦꯟꯅꯤꯡꯂꯛꯏ꯫ ꯇꯧꯐꯝ ꯈꯪꯗꯕꯩ ꯁꯣꯔꯄꯣꯛ ꯍꯣꯟꯕ ꯀꯥꯎꯔꯛꯂꯦ꯫ ꯃꯅꯥꯛ ꯅꯛꯅ ꯃꯥꯒꯤ ꯄꯥꯝꯕꯣꯝ ꯄꯥꯏꯔꯒ ꯋꯥ ꯍꯪꯂꯤꯕ ꯅꯨꯄꯥꯁꯦ ꯎꯔꯛꯏ꯫ ꯃꯍꯥꯛꯅ ꯑꯅꯤꯁꯨꯅ ꯊꯃꯣꯏꯁꯤꯅ ꯊꯥꯖꯁꯤꯔꯥ ꯍꯥꯏꯅ ꯇꯠꯇꯅ ꯍꯪꯖꯕ ꯃꯤꯁꯛꯇꯨꯅꯤ꯫ ꯃꯤꯠꯌꯦꯡꯅ ꯃꯇꯧꯅ ꯈꯣꯟꯖꯦꯜ ꯊꯣꯛꯍꯟꯗꯅꯁꯨ ꯍꯥꯏꯔꯝꯃꯤ, "ꯅꯪꯁꯦ ꯑꯩꯅ ꯊꯥꯖꯁꯤꯔꯥ? ꯑꯩꯁꯦ ꯀꯟꯕꯤꯌꯨ ꯍꯥꯏꯅ ꯅꯈꯣꯡ ꯄꯥꯏꯗꯨꯅ ꯀꯞꯄꯒ ꯍꯥꯏꯖꯕꯗ ꯀꯟꯕꯤꯒꯗꯧꯕꯁꯨ ꯃꯥꯜꯂꯦ꯫ ꯑꯩꯅ ꯅꯉꯣꯟꯗ ꯊꯥꯖꯅꯤꯡꯕ ꯐꯥꯎꯔꯤꯁꯦ ꯀꯩꯒꯤꯅꯣ?" ꯁꯩꯁꯛ ꯑꯣꯜꯂꯕ ꯄꯨꯟꯁꯤꯅ ꯑꯅꯧꯕ ꯁꯨꯔ ꯄꯥꯝꯃꯛꯂꯤ꯫ ꯃꯌꯦꯛ ꯂꯥꯔꯕ ꯃꯥꯏꯊꯣꯡꯒꯤ ꯁꯛꯇꯝ ꯎꯈꯤꯕꯔꯥ ꯇꯨꯔꯤ ꯄꯥꯏꯕ ꯂꯥꯏꯌꯦꯛꯄ? ꯃꯥꯡꯗ ꯆꯠꯁꯤꯟꯁꯤ ꯃꯀꯤꯕ, ꯇꯨꯡꯗ ꯍꯟꯗꯣꯛꯁꯤꯁꯨ ꯂꯨꯔꯝ꯫ ꯃꯌꯥꯡ ꯀꯪꯂꯕ ꯑꯥꯁꯥꯅꯤ, ꯈꯥꯡꯕ ꯉꯝꯗ꯭ꯔꯕ ꯂꯩꯀꯪꯂꯥꯗ꯫ ꯅꯨꯡꯒꯥꯏ ꯃꯔꯛꯀꯤ ꯅꯨꯡꯒꯥꯔꯩ ꯉꯥꯏꯅ ꯉꯥꯏꯅ ꯁꯥꯠꯍꯧꯔꯤ ꯄꯨꯟꯁꯤ ꯁꯟꯙ꯭ꯌꯥ ꯌꯥꯆꯪꯂꯛꯄ꯫ ꯇꯥꯝꯅꯥꯅ, ꯑꯩꯅ ꯉꯥꯏꯔꯤꯕꯁꯦ, ꯑꯩꯕꯨ ꯐꯥꯖꯤꯟꯗꯨꯅ ꯊꯝꯂꯤꯕ, ꯊꯨꯗꯕ ꯌꯥꯗ꯭ꯔꯕ, ꯆꯦꯟꯐꯝ ꯂꯩꯇꯕ, ꯂꯥꯏꯔꯣꯜ ꯁꯨꯔꯕ ꯂꯨꯁꯤꯕꯨ ꯁꯤꯗꯣꯛꯄꯤꯗꯨꯅ ꯑꯩꯕꯨ ꯏꯅꯤꯡ ꯇꯝꯍꯟꯕꯤꯕ ꯉꯝꯒꯗꯕ ꯀꯅꯥ ꯑꯃꯕꯨꯅꯤ꯫ ꯑꯗꯨꯕꯨ ꯀꯅꯥꯅꯁꯨ ꯂꯧꯊꯣꯛꯄ ꯉꯝꯗ꯭ꯔꯦ꯫ ꯑꯩꯕꯨ ꯀꯜꯂꯨ, ꯑꯩ ꯁꯤꯅꯤꯡꯗꯦ꯫ ꯉꯁꯤꯒꯤ ꯃꯥꯂꯦꯝꯁꯤꯗ ꯂꯩꯔꯤꯕ ꯐꯖꯕ ꯈꯨꯗꯤꯡꯃꯛ ꯑꯩ ꯂꯣꯏꯅ ꯌꯦꯡꯅꯤꯡꯏ, ꯎꯅꯤꯡꯏ꯫ ꯃꯈꯣꯜꯗꯤ ꯊꯣꯛꯇꯅ ꯍꯥꯏꯈ꯭ꯔꯦ, ꯑꯗꯨꯕꯨ ꯄꯤꯔꯥꯡꯁꯤꯅ ꯍꯥꯏꯔꯤꯕ ꯋꯥꯍꯩꯁꯤꯡ ꯃꯈꯣꯜ ꯊꯣꯛꯄ ꯉꯝꯈꯤꯗꯕꯅ ꯇꯥꯕꯤꯈꯤꯗ꯭ꯔꯦ꯫ ꯄꯤꯔꯥꯡꯁꯤꯅ ꯍꯥꯏꯅꯤꯡꯂꯤꯕ ꯋꯥꯍꯩꯁꯦ ꯀꯔꯤꯅꯣ ꯍꯥꯏꯕ ꯁꯤ ꯈꯛꯇꯅꯤ ꯅꯨꯡꯅꯥꯡꯗꯨꯅ ꯈꯜꯍꯧꯕ꯫ ꯄꯤꯔꯥꯡꯁꯤꯕꯨ ꯇꯩꯊꯣꯛ ꯇꯩꯊꯣꯛꯄꯤꯗꯨꯅ ꯍꯪꯂꯛꯇꯦ, "ꯅꯍꯥꯛꯅ ꯍꯥꯏꯅꯤꯡꯂꯤꯕꯁꯦ ꯀꯔꯤꯅꯣ?" ꯍꯪꯂꯕꯁꯨ ꯈꯨꯝꯂꯣꯏ꯫ ꯄꯤꯔꯥꯡꯈꯛꯅ ꯋꯥꯍꯩ ꯑꯣꯏꯅ ꯇꯝꯖꯕꯅꯤ꯫ ꯇꯥꯕꯤꯔꯣꯏꯗꯕ, ꯇꯥꯕ ꯍꯩꯔꯣꯏꯗꯕ ꯃꯥꯒꯤ ꯃꯐꯝꯗ ꯄꯤꯔꯥꯡꯒꯤ ꯃꯃꯜ ꯈꯖꯤꯛ ꯈꯪꯕ ꯃꯇꯧꯁꯤꯅ ꯑꯄꯦꯟꯕ ꯄꯨꯝꯅꯃꯛ ꯑꯣꯏꯕ ꯉꯝꯈꯤꯗ꯭ꯔꯕꯁꯨ, ꯈꯤꯇꯪꯗꯤ ꯂꯨꯝꯕꯨ ꯂꯨꯝꯕꯨ ꯁꯥꯒꯠꯂꯛꯄꯒꯨꯝ ꯋꯥꯈꯜ ꯊꯃꯣꯏꯗ ꯃꯅꯤꯜ ꯂꯥꯛꯏ꯫ ꯎꯟꯅ ꯊ꯭ꯔꯛ ꯊ꯭ꯔꯛ ꯐꯝꯖꯤꯟꯗꯨꯅ ꯁꯣꯔ ꯐꯣꯛ ꯊꯤꯡꯂꯝꯕ ꯃꯥꯒꯤ ꯊꯋꯥꯏ ꯍꯛꯆꯥꯡ ꯑꯅꯤꯁꯦ ꯂꯨꯝꯕꯨ ꯂꯨꯝꯕꯨ ꯁꯥꯕ ꯃꯥꯒꯤ ꯍꯛꯆꯥꯡꯗꯨꯅ ꯀꯣꯟꯁꯤꯟꯕꯤꯕꯃꯛ ꯅꯠꯇ꯭ꯔꯕꯁꯨ, ꯃꯥꯒꯤ ꯍꯛꯆꯥꯡꯗ ꯈꯤꯇꯪ ꯊꯦꯡꯂꯛꯄ ꯃꯤꯀꯨꯞꯇ ꯇꯞꯅ ꯇꯞꯅ ꯊꯠꯇꯨꯅ ꯂꯩꯔꯝꯕ ꯁꯣꯔꯒꯤ ꯂꯝꯕꯤꯁꯨ ꯍꯥꯡꯗꯣꯛꯄꯤꯈ꯭ꯔꯦ, ꯆꯅꯤꯡ ꯇꯥꯔꯛꯏ꯫ ꯊꯣꯏꯅ ꯏꯟꯖꯦꯛꯁꯟ ꯄꯨꯔꯛꯄꯗ ꯇꯥꯝꯅꯥꯗꯤ ꯋꯥꯈꯜ ꯇꯥꯕꯒꯨꯝ ꯇꯨꯃꯤꯟꯅ ꯂꯩꯔꯝꯃꯤ꯫ ꯗꯣꯛꯇꯔꯗꯨꯅ ꯃꯥꯒꯤ ꯃꯅꯒꯟꯗ ꯇꯞꯅ ꯇꯞꯅ ꯅꯥꯟꯊꯕꯤꯔꯒ ꯐꯥꯊꯕꯤꯔꯝꯃꯤ꯫ ꯑꯉꯥꯡ ꯑꯄꯤꯛꯄꯅ ꯀꯞꯄꯗ ꯃꯄꯥꯅ ꯅꯨꯡꯁꯤꯅ ꯊꯦꯝꯕꯒꯤ ꯃꯤꯅꯨꯡꯁꯤꯗꯣ ꯐꯥꯎꯔꯛꯏ꯫ ꯑꯗꯨꯅ ꯍꯤꯛꯅ ꯍꯤꯛꯅꯁꯨ ꯀꯞꯊꯣꯔꯛꯂꯦ꯫ ꯑꯇꯠꯄ ꯂꯩꯇꯕ ꯄꯤꯔꯥꯡꯅꯤ, ꯁꯤꯟꯊꯔꯛꯄꯒꯤꯁꯨ ꯂꯣꯏꯕ ꯅꯥꯏꯔꯣꯏ꯫ ꯀꯅꯥ ꯑꯃꯕꯨ ꯅꯠꯇꯕ ꯂꯝꯂꯥꯟꯕ ꯃꯥꯒꯤ ꯃꯄꯥꯜ ꯊꯣꯡꯗ ꯎꯠꯂꯤꯕ ꯃꯤꯅꯨꯡꯁꯤꯁꯦ, ꯃꯤꯅꯨꯡꯁꯤ ꯋꯥꯠꯅ ꯐꯪꯂꯛꯄ ꯃꯥꯒꯤ ꯃꯐꯝꯗꯗꯤ ꯈ꯭ꯋꯥꯏꯗꯒꯤ ꯇꯥꯡꯅ ꯐꯪꯖꯕ ꯅꯨꯡꯁꯤꯕꯅꯤ꯫ ꯀꯞꯀꯅꯨ ꯄꯤꯔꯥꯡ, ꯅꯪꯁꯨ ꯎꯈꯤꯅꯤ, ꯎꯍꯟꯅꯤꯡꯗꯕ ꯀꯅꯥ ꯑꯃꯅ ꯈꯟ ꯈꯥꯡꯖꯤꯟꯅꯕ ꯍꯣꯠꯅꯔꯁꯨ ꯅꯤꯛ ꯅꯤꯛ ꯂꯥꯎꯗꯨꯅ ꯃꯇꯝ ꯀꯌꯥ ꯂꯩꯔꯛꯄ ꯄꯤꯔꯥꯡꯒꯤ ꯄꯜꯗꯣ ꯅꯝꯈꯥꯏꯕꯤꯈꯤ꯫ ꯆꯦꯟꯊꯔꯛꯄꯅ ꯃꯦꯟꯁꯤꯟꯕꯗꯤ ꯉꯝꯗ꯭ꯔꯦ꯫ ꯐꯤꯔꯦꯞꯄꯁꯨ ꯀꯞꯂꯅꯨ ꯇꯣꯛꯂꯣ ꯍꯥꯏꯗꯨꯅ ꯊꯦꯝꯂꯨꯗ ꯅꯨꯡꯁꯤꯔꯤꯕ ꯃꯄꯨꯛꯅꯤꯡꯗꯣ ꯈꯔ ꯄꯦꯟꯊꯣꯔꯛꯄ ꯃꯇꯝ ꯄꯤꯔꯥꯡꯅ ꯈꯛꯂꯛꯄ ꯇꯟꯖꯥ ꯉꯥꯏꯗꯨꯅ ꯂꯩꯈꯤ꯫ ꯀꯞꯄ ꯐꯔꯀꯥꯟꯗ ꯇꯞꯅ ꯍꯟꯗꯣꯔꯛꯂꯒ ꯆꯨꯝꯅ ꯐꯝꯊꯈꯤ꯫ ꯅꯔꯁꯇꯨ ꯆꯠꯍꯟꯈ꯭ꯔꯒ ꯄꯦꯁꯦꯟꯁꯤꯒ ꯋꯥꯔꯤ ꯁꯥꯅꯤꯡꯕꯒꯤ ꯅꯔꯁꯇꯨꯗ ꯍꯥꯏꯔꯛꯏ, "ꯊꯣꯏ, ꯅꯪ ꯑꯅꯧꯕ ꯔꯦꯀꯣꯔꯠ ꯁꯦꯝꯗꯣꯛꯅꯕ ꯇꯧꯔꯨꯔꯣ꯫ ꯑꯗꯨꯒ ꯄꯦꯁꯦꯟ ꯑꯃꯗꯨꯒꯤ ꯐꯦꯃꯤꯂꯤ ꯂꯥꯛꯑꯗꯤ ꯍꯥꯏꯔꯛꯎꯀꯣ꯫ ꯌꯥꯝ ꯊꯦꯡꯉꯒꯗꯤ ꯂꯧꯕ ꯂꯥꯛꯀꯅꯨ ꯍꯥꯏꯈꯣ꯫" "ꯍꯣꯏ ꯁꯥꯔ꯫" ꯑꯁꯨꯝꯅ ꯊꯣꯏ ꯊꯣꯛꯈ꯭ꯔꯦ꯫ ꯊꯣꯏ ꯍꯦꯛ ꯆꯠꯈꯤꯕꯒ ꯇꯥꯝꯅꯥꯗ ꯂꯩꯁꯤꯜꯂꯛꯏ꯫ "ꯃꯖꯥꯏꯕꯦꯝꯃ, ꯋꯥꯔꯤ ꯁꯥꯁꯤ ꯌꯥꯕ꯭ꯔꯥ ꯗꯣꯛꯇꯔꯒ?" ꯇꯥꯝꯅꯥ ꯃꯉꯛꯅ ꯎꯝ ꯍꯥꯏꯅ ꯅꯣꯝꯃꯛꯈꯤ꯫ "ꯀꯩꯒꯤꯅꯣ ꯅꯪꯅ ꯀꯞꯄꯤꯁꯦ? ꯑꯥꯏ ꯃꯤꯟ, ꯅꯪꯉꯣꯟꯗ ꯍꯣꯁꯄꯤꯇꯥꯜꯁꯤꯒꯤ ꯃꯤꯅ ꯀꯤꯍꯟ ꯈꯪꯍꯟꯕ ꯂꯩꯕ꯭ꯔꯥ? ꯑꯩꯅ ꯎꯗ꯭ꯔꯤꯉꯩ, ꯑꯩꯅ ꯂꯩꯇ꯭ꯔꯤꯉꯩꯗ?" ꯇꯥꯝꯅꯥ ꯌꯥꯝ ꯊꯨꯅ ꯍꯥꯟꯅꯒꯤ ꯑꯌꯥꯛꯄ ꯈꯣꯟꯖꯦꯜꯗ ꯈꯨꯝꯈꯤ, "ꯂꯩꯇꯦ꯫" "ꯑꯗꯨꯒ ꯀꯩꯒꯤ ꯀꯞꯄꯤꯕ?" "ꯃꯤꯠꯇ ꯚꯨꯠ ꯎꯕꯒꯤ꯫" "ꯑꯣ, ꯑꯗꯣ ꯃꯤꯅ ꯍꯥꯏꯅꯕꯗ ꯚꯨꯠꯁꯦ ꯌꯥꯝ ꯀꯤ ꯍꯥꯏ꯫ ꯑꯩꯗꯤ ꯑꯝꯇ ꯎꯗ꯭ꯔꯤ, ꯀꯃꯥꯏꯅ ꯇꯧꯏ? ꯃꯁꯛ ꯃꯨꯁꯤꯠ ꯃꯨꯔꯒ ꯃꯃꯤꯠꯀ ꯌꯥꯎꯗꯕ꯭ꯔꯥ? ꯃꯁꯥꯒ ꯄꯥꯟꯕ꯭ꯔꯥ? ꯅꯪꯗꯧꯅ ꯃꯤꯉꯣꯟꯗ ꯆꯤꯛꯀꯟꯕ꯭ꯔꯣ?" "ꯑꯁ, ꯑꯩꯗꯤ ꯍꯦꯂꯣꯏꯅꯦ, ꯚꯨꯠ ꯅꯠꯇꯦ, ꯊꯤꯕꯨꯗ꯭ꯔꯣ꯫" ꯐꯤꯔꯦꯞꯄ ꯇꯥꯝꯅꯥꯒꯤ ꯍꯥꯟꯅꯒꯤ ꯐꯤꯕꯝꯗꯨꯅ ꯃꯌꯦꯛ ꯁꯦꯡꯂꯛꯈꯤꯕꯗ ꯋꯥꯈꯜ ꯈꯔ ꯅꯨꯡꯉꯥꯏꯔꯛꯂꯦ꯫ "ꯑꯗꯨꯗꯤ ꯀꯃꯥꯏꯅ ꯇꯧꯒꯦ? ꯍꯥꯏꯔꯛꯑꯣ꯫" ꯇꯥꯝꯅꯥ ꯃꯥꯅ ꯍꯦꯛ ꯍꯦꯛ ꯎꯈꯤꯕ ꯃꯤꯁꯛꯇꯣ ꯐꯤꯔꯦꯞꯄꯗ ꯍꯥꯏꯔꯛꯏ꯫ "ꯑꯃꯨꯕ ꯉꯥꯛꯇ ꯁꯦꯠꯂꯤ꯫ ꯃꯆꯤꯟꯕꯥꯟꯗꯁꯨ ꯃꯥꯛꯁ ꯑꯃꯨꯕ ꯑꯃ ꯎꯞꯄꯤ꯫ ꯃꯁꯛꯁꯨ ꯎꯕ ꯐꯪꯗꯦ꯫ ꯃꯥꯅꯅꯦ ꯑꯩ ꯍꯥꯠꯇꯣꯛꯑꯦ ꯑꯗꯨꯝ ꯇꯧꯔꯤꯁꯦ꯫" "ꯅꯨꯄꯥꯔꯣ, ꯅꯨꯄꯤꯔꯥ?" "ꯅꯨꯄꯥ꯫" ꯐꯤꯔꯦꯞꯄꯗꯤ ꯇꯥꯝꯅꯥꯅ ꯃꯃꯤꯠꯇ ꯄꯪꯎꯗ ꯎꯕꯅꯤ ꯍꯥꯏꯅ ꯈꯟꯈꯤ꯫ "ꯃꯖꯥꯏꯕꯦꯝꯃꯗꯤ ꯚꯨꯠ ꯅꯨꯄꯥꯅꯒ ꯇꯥꯟꯅꯩꯀꯣ꯫ ꯍꯥꯠꯀꯦꯅ ꯇꯧꯕ ꯑꯣꯏꯔꯝꯃꯣꯏ꯫ ꯅꯁꯛ ꯐꯖꯕꯗꯨꯗ ꯀꯣꯏꯅꯅꯤꯡꯕꯩ ꯇꯥꯟꯅꯔꯛꯄ ꯑꯣꯏꯔꯝꯅꯤ꯫" "ꯁꯛ ꯐꯖꯕꯁꯦ ꯑꯗꯨꯗꯤ ꯋꯥꯏꯅꯤꯀꯣ, ꯁꯦꯂꯨꯡꯕ꯫" "ꯑꯗꯨꯅ ꯑꯩꯁꯨ ꯋꯥꯏ꯫" ꯇꯥꯝꯅꯥ ꯌꯥꯝ ꯉꯛꯄꯒꯤ ꯃꯑꯣꯡꯗ ꯐꯠꯀ ꯌꯦꯡꯂꯛꯏ꯫ "ꯅꯪꯗꯤ ꯀꯥꯏꯗ ꯐꯖꯔꯤꯕ?" "ꯑꯩꯉꯣꯟꯗ ꯃꯖꯥꯏꯕꯦꯝꯃꯅ ꯀꯣꯏꯇꯥꯟ ꯇꯥꯟꯅꯔꯤꯁꯦ ꯁꯛ ꯐꯖꯕꯩ ꯅꯠꯇ꯭ꯔꯗꯤ ꯀꯔꯤꯒꯤꯅꯤ ꯍꯥꯏꯗꯣꯏꯅꯣ?" ꯇꯥꯝꯅꯥꯁꯨ ꯑꯣꯖꯥ ꯁꯥꯗꯣꯔꯛꯏ꯫ "ꯅꯨꯡꯁꯤꯕꯩꯅꯦ, ꯄꯥꯝꯕꯩ ꯅꯠꯇꯦ꯫ ꯄꯥꯝꯕ ꯍꯥꯏꯕꯁꯤꯅ ꯐꯖꯕ ꯄꯣꯠꯁꯛ ꯎꯕꯗ ꯐꯥꯎꯒꯗꯕ, ꯈꯪꯉꯕ? ꯅꯨꯡꯁꯤꯕ ꯍꯥꯏꯁꯤꯅ ꯅꯪꯒꯤ ꯒꯨꯟꯗ, ꯍꯥꯏꯗꯤ ꯅꯪꯒꯤ ꯋꯥꯉꯥꯡ, ꯅꯪꯒꯤ ꯃꯤꯠꯌꯦꯡ, ꯅꯪꯒꯤ ꯅꯇꯧꯗ ꯑꯩꯅ ꯅꯨꯡꯁꯤꯕ ꯐꯥꯎꯔꯛꯄꯗꯨꯅ ꯅꯨꯡꯁꯤꯕ ꯀꯧꯏ꯫" "ꯑꯗꯨꯗꯤ ꯑꯩ ꯅꯨꯡꯁꯤ ꯍꯥꯏꯔꯕꯅꯤꯅ ꯃꯖꯥꯏꯕꯦꯝꯃꯅ ꯀꯤꯔꯛꯄ ꯈꯨꯗꯤꯡꯒꯤ, ꯚꯨꯠꯇꯨꯅ ꯇꯥꯟꯅꯔꯛꯄ ꯈꯨꯗꯤꯡꯒꯤꯅꯦ, ꯑꯩ ꯅꯤꯡꯁꯤꯡꯉꯒ ꯑꯗꯨꯝ ꯂꯩ, ꯃꯤꯠ ꯎꯏꯁꯤꯜꯂꯒ꯫ ꯑꯗꯨ ꯑꯣꯏꯗꯤ ꯃꯥꯒꯤ ꯑꯀꯤꯕ ꯃꯁꯛꯇꯣ ꯁ꯭ꯋꯥꯏ ꯃꯥꯡꯈ꯭ꯔꯅꯤ꯫" ꯇꯥꯝꯅꯥꯗꯨ ꯑꯦꯛꯇꯤꯡꯒ ꯌꯥꯎꯔꯒ ꯅꯣꯡꯃꯩ ꯁꯠꯇꯣꯔꯛꯂꯒ ꯐꯤꯆꯨꯡ ꯑꯅ ꯀꯥꯞꯄꯛꯑꯗꯤ ꯅꯨꯡꯁꯤꯕ ꯅꯪꯒꯤ ꯅꯁꯛꯇꯣ ꯄꯨꯡꯆꯥꯏ꯫ ꯑꯩꯁꯨ ꯑꯗꯨꯝ ꯂꯣꯏꯔꯦꯍꯦ ꯈꯨꯗꯛꯇ꯫" ꯐꯤꯔꯦꯞꯄ ꯊꯤꯛ ꯊꯤꯛ ꯅꯣꯛꯂꯛꯏ꯫ "ꯐꯔꯦ ꯐꯔꯦ, ꯐꯖꯅ ꯄꯣꯊꯥꯔꯝꯃꯣ, ꯑꯃꯨꯛ ꯂꯥꯛꯀꯦꯀꯣ꯫" "ꯁꯦꯂꯨꯡꯕ꯫" "ꯀꯩ ꯍꯥꯏꯒꯦ?" "ꯑꯩ ꯑꯉꯥꯟꯕ ꯃꯁꯛ ꯎꯅꯤꯡꯉꯦ, ꯃꯝꯍꯧꯔꯕꯣ? ꯑꯩ ꯃꯄꯥꯟ ꯊꯣꯛꯅꯤꯡꯉꯦ꯫" ꯐꯤꯔꯦꯞꯄ ꯏꯃꯣꯟ ꯃꯣꯟꯕ ꯁꯨꯔꯗ, "ꯑꯣꯀꯦ, ꯃꯥꯏ ꯄ꯭ꯔꯤꯟꯁꯦꯁ꯫" ꯆꯤꯡ ꯂꯥꯎꯏ ꯋꯥꯍꯩꯗꯣ ꯃꯥꯒꯤ ꯆꯤꯝꯕꯥꯜꯗꯩ ꯍꯥꯏꯔꯛꯄꯩꯔꯥ ꯊꯃꯣꯏꯗ ꯄꯥꯜꯂꯤ꯫ "ꯄꯣꯕꯤꯌꯣ꯫" ꯐꯤꯔꯦꯞꯄ ꯇꯨꯃꯤꯟ ꯃꯌꯥ ꯆꯤꯛꯁꯤꯜꯂꯒ, "ꯅꯨꯡꯁꯤꯈꯤꯗ꯭ꯔꯦ, ꯈꯨꯠꯆꯥꯎꯁꯤꯅ ꯕꯥꯛ ꯂꯥꯎ ꯅꯞꯄꯗꯤ ꯑꯃꯨꯛꯀ ꯍꯦꯟꯅ ꯉꯥꯎꯔ ꯆꯠꯈꯤꯅꯤ꯫ ꯇꯧꯁꯤꯟꯅꯕ ꯃꯥꯟꯕ ꯑꯃ ꯌꯥꯎꯔꯤ꯫" "ꯑꯗꯨ ꯅꯠꯇ꯭ꯔꯒꯅ ꯄꯝꯕꯤꯌꯣ꯫" "ꯄꯝꯕ ꯄꯥꯝꯃꯒꯅ ꯂꯩꯍꯧꯔꯣ, ꯄꯣꯕ ꯄꯥꯝꯃꯒꯁꯨ ꯂꯩꯍꯧꯔꯣ꯫ ꯅꯈꯣꯡꯅ ꯆꯠꯀꯦ ꯍꯥꯏꯔꯒꯅ ꯂꯥꯛꯑꯣ꯫ ꯑꯩ ꯃꯇꯝ ꯂꯩꯇꯦ, ꯃꯤꯅꯤꯠ 5ꯗꯒꯤ ꯍꯦꯟꯅꯀꯣ꯫ ꯑꯗꯨ ꯅꯠꯇ꯭ꯔꯗꯤ ꯅꯣ ꯎꯄꯥꯏ꯫" ꯍꯥꯏꯔꯒ ꯆꯠꯈꯤꯕꯗ ꯃꯆꯤꯟ ꯅꯥꯝꯃ ꯐꯩꯖꯩ ꯆꯤꯡꯈꯠꯂꯒ ꯁꯤꯌꯥꯒ ꯍꯥꯏꯔꯒ ꯃꯇꯨꯡ ꯏꯟꯅꯩ꯫ ꯀꯥꯂꯦꯟ ꯑꯣꯏꯕꯒꯤ ꯀꯌꯥꯗꯤ ꯃꯝꯗ꯭ꯔꯤ, ꯄꯨꯡꯗꯤ 5 ꯍꯦꯜꯂꯦ꯫ ꯑꯅꯤꯗꯨꯅ ꯊꯣꯛꯃꯤꯟꯅꯔꯛꯄꯗꯣ꯫ ꯐꯅ ꯁꯥꯎꯅꯤꯡꯕ ꯂꯩꯔꯁꯨ ꯇꯥꯝꯅꯥꯒꯤ ꯃꯑꯣꯡ ꯃꯇꯧꯁꯦ ꯑꯃꯨꯛꯃꯨꯛꯁꯨ ꯅꯨꯡꯉꯥꯏꯕꯗꯤ ꯐꯥꯎꯔꯝꯃꯤ꯫ ꯍꯦꯟꯖꯤꯜꯂꯛꯄ ꯃꯑꯣꯡꯗ ꯈꯣꯏꯗꯧ ꯇꯤꯈꯠꯇꯅ ꯁꯥꯎꯅꯤꯡꯂꯁꯨ ꯑꯃꯨꯛꯁꯨ ꯃꯈꯣꯏꯁꯦ ꯃꯌꯥꯝꯒ ꯃꯥꯟꯅꯗ꯭ꯔꯦꯀꯣ ꯈꯟꯕꯗ ꯅꯨꯡꯁꯤꯕ ꯐꯥꯎꯔꯛꯏ꯫ ꯊꯣꯛꯃꯤꯟꯅꯔꯛꯏ, ꯆꯠꯃꯤꯟꯅꯩ꯫ ꯒꯦꯠꯂꯣꯝꯗ ꯊꯣꯛꯄ ꯌꯥꯗꯕꯅ ꯒꯥꯔꯗꯦꯟ ꯃꯆꯥ ꯑꯃ ꯂꯩꯕꯗꯨꯒꯤ ꯔꯣꯝꯗ ꯂꯥꯛꯂꯝꯃꯤ꯫ "ꯁꯦꯂꯨꯡꯕ, ꯅꯪꯅ ꯐꯣꯇꯣ ꯀꯥꯞꯄꯤꯅꯤ ꯍꯥꯏꯔꯒ ꯀꯥꯞꯁꯨ ꯀꯥꯞꯄꯤꯗꯦꯗ꯫ ꯅꯪꯗꯤ ꯅꯆꯤꯟꯁꯨ ꯑꯈꯥꯛꯅ ꯊꯤꯕ ꯅꯨꯄꯥ ꯑꯣꯏꯔꯝꯃꯤ꯫" ꯐꯤꯔꯦꯞꯄ ꯄꯥꯎꯈꯨꯝ ꯄꯤꯔꯨꯗ ꯋꯥꯍꯪ ꯑꯣꯏꯅ ꯅꯣꯠꯁꯤꯟꯈꯤ꯫ "ꯑꯩꯉꯣꯟꯗ ꯁꯦꯂꯨꯡꯕ ꯀꯧꯔꯤꯁꯤ ꯀꯩꯒꯤꯅꯣ?" "ꯗꯣꯛꯇꯔꯁꯦ ꯑꯩꯅ ꯈ꯭ꯋꯥꯏꯗꯒꯤ ꯌꯥꯖꯕ ꯃꯤꯁꯛ ꯑꯃ ꯑꯣꯏꯕ, ꯑꯗꯨꯏ ꯀꯧꯕꯅꯤ꯫" ꯁꯦꯂꯨꯡꯕ ꯍꯥꯏꯕꯗꯤ ꯊꯥꯏꯅ ꯑꯩꯈꯣꯏꯒꯤ ꯃꯇꯝꯗ ꯅꯤꯡꯊꯧꯅ ꯈ꯭ꯋꯥꯏꯗꯒꯤ ꯆꯥꯟꯕ ꯑꯆꯥꯟꯕ ꯃꯅꯥꯏꯗ ꯁꯦꯂꯨꯡꯕ ꯀꯧꯅꯩ꯫ ꯆꯍꯤ 19 ꯁꯨꯗ ꯉꯥꯏꯔꯤꯕ ꯇꯥꯝꯅꯥꯅ ꯍꯧꯈꯤꯕ ꯑꯔꯤꯕ ꯃꯇꯝꯗꯒꯤ ꯂꯥꯛꯄ ꯃꯤꯑꯣꯏ ꯑꯃꯒꯨꯝ ꯋꯥ ꯉꯥꯡꯂꯛꯄꯗ ꯐꯥꯖꯤꯟꯕ ꯉꯝꯍꯧꯗꯅ ꯁꯠ ꯍꯦꯛꯇ ꯈꯤꯇꯪ ꯅꯣꯛꯊꯣꯛꯈꯤ꯫ ꯃꯇꯧꯗꯨꯗ ꯇꯥꯝꯅꯥꯅ ꯁꯪꯒꯠꯂꯒ, "ꯅꯣꯛꯏꯗꯣ ꯀꯩꯒꯤꯅꯣ? ꯀꯔꯦꯝꯅꯩꯔ ꯑꯩꯉꯣꯟꯗ?" ꯁꯥꯎꯒꯠꯂꯛꯄꯗꯨꯗ ꯅꯣꯛꯄ ꯈꯪꯍꯟ ꯍꯟꯖꯤꯟꯈ꯭ꯔꯦ꯫ "ꯅꯣꯛꯇꯦꯅ꯫" "ꯆꯤꯟꯊꯤꯕ!" ꯃꯇꯣꯝꯇ ꯉꯥꯡꯕꯒꯤ ꯃꯑꯣꯡꯗ ꯀꯌꯥꯁꯨ ꯀꯟꯗꯅ ꯆꯩꯕꯅꯤ꯫ "ꯑꯩ ꯆꯤꯟꯊꯤ ꯀꯃꯥꯏ ꯈꯪꯉꯦ?" ꯅꯥꯄꯤ ꯃꯆꯥ ꯃꯆꯥ ꯍꯧꯕꯗꯨꯗ ꯄꯨꯂꯞ ꯐꯝꯃꯤꯟꯅꯩ꯫ "ꯆꯤꯟꯒ ꯈꯖꯥꯏꯒꯒꯤ ꯇꯥꯏꯁꯤꯟꯅꯐꯝ ꯈꯌꯥ ꯁꯥꯡꯗꯣꯛꯏꯗꯣ ꯅꯣꯛꯄ ꯅꯠꯇ꯭ꯔꯗꯤ ꯁꯨꯒꯠꯂꯤꯔꯥ?" ꯐꯤꯔꯦꯞꯄꯁꯨ ꯅꯣꯛꯇꯕꯤ ꯃꯈꯌꯥꯠꯇꯨ ꯁꯥꯡꯗꯣꯛꯂꯒ ꯇꯥꯝꯅꯥꯗ ꯎꯠꯂꯤ꯫ "ꯁꯨꯃꯥꯏ ꯇꯧꯕꯁꯤꯕꯨ ꯅꯣꯛꯄ ꯆꯤꯡꯕ꯭ꯔꯥ?" "ꯅꯈꯣꯡ ꯍꯥꯝꯅꯤꯡꯕ ꯈꯥꯡꯖꯤꯟꯕ ꯌꯥꯝ ꯃꯥꯜꯂꯦ ꯅꯁꯛꯇꯣ꯫ ꯑꯣꯏꯗꯕ ꯉꯥꯡꯕ ꯃꯤꯁꯦ ꯑꯩ ꯍꯩꯅꯗꯦ꯫" ꯍꯧꯒꯠꯂꯒ ꯐꯤꯡꯅ ꯆꯠꯈꯤꯕꯗꯣ ꯐꯤꯔꯦꯞꯄꯁꯨ ꯏꯔꯦꯝ ꯂꯦꯝꯗ ꯀꯅꯥ ꯂꯩ ꯈꯪꯗꯅ ꯍꯧꯒꯠꯂꯒ ꯆꯦꯟꯆꯠ ꯇꯥꯟꯅꯩ꯫ ꯃꯖꯥꯏꯕꯦꯝꯃ, ꯅꯣꯛꯄ ꯅꯠꯇꯦꯕ, ꯑꯩ ꯑꯦꯛꯁꯄ꯭ꯂꯦꯟ ꯇꯧꯒꯦ꯫ ꯑꯩ ꯏꯪꯒ꯭ꯔꯥꯖꯤ ꯈꯪꯗꯦ꯫ ꯑꯩ ꯁꯟꯗꯣꯛꯅ ꯇꯥꯛꯀꯦ ꯍꯥꯏꯕ ꯅꯣꯛꯄꯩ ꯃꯔꯝꯗꯣ꯫ ꯉꯁꯥꯏ ꯅꯣꯛꯇꯦꯗꯥꯏ, ꯆꯤꯟꯊꯤꯕ꯫ ꯀꯦꯟꯗꯤꯗꯦꯠ ꯑꯣꯏꯒꯗꯕ ꯅꯪꯅ ꯗꯣꯛꯇꯔ ꯑꯣꯏꯔꯤ ꯀꯩꯒꯤꯅꯣ? ꯋꯥ ꯀꯟꯅ ꯉꯥꯡꯗꯕ ꯐꯤꯡꯒꯟꯗꯕ ꯐꯤꯔꯦꯞꯄꯒꯤ ꯍꯣꯡꯕ ꯃꯑꯣꯡꯗ ꯊꯣꯏꯅ ꯊꯕꯥꯗ ꯅꯣꯛꯂꯒ ꯆꯤꯔꯣꯜ ꯑꯣꯏꯅ ꯇꯝꯃꯤ, ꯃꯤꯠꯌꯦꯡꯅ ꯑꯅꯤꯗꯨꯗ ꯊꯝꯂꯒ꯫ ꯁꯥꯔꯁꯦ ꯌꯥꯝ ꯍꯣꯡꯉꯤ꯫ ꯊꯕꯥ ꯊꯣꯏꯗ ꯃꯉꯛ ꯆꯦꯜꯂꯞ ꯂꯩꯁꯤꯜꯂꯛꯂꯒ, "ꯁꯥꯔ ꯍꯣꯡꯉꯦ ꯍꯥꯏꯗꯤ ꯀꯃꯥꯏꯅ?" ꯑꯁ, ꯍꯅꯨꯕꯤ ꯅꯣꯏꯅ ꯈꯪꯄꯣꯠꯇꯦꯗ꯫ ꯁꯦꯂꯨꯡꯕꯒ ꯃꯖꯥꯏꯕꯦꯝꯃꯒꯒꯤ ꯔꯣꯃꯥꯟꯁꯀ ꯂꯥꯛꯑꯗꯤ ꯊꯤ ꯅꯩꯅꯤꯍꯦ꯫ ꯅꯪꯅꯁꯨ ꯑꯉꯥꯎꯕ ꯃꯔꯛꯇ ꯂꯩꯕꯗꯒꯤ ꯀꯣꯛꯀꯁꯦ ꯌꯥꯝ ꯅꯩꯈꯠꯂꯛꯏ꯫ ꯍꯣ, ꯏꯆꯦꯅ ꯈꯪꯗꯕ ꯈꯔ ꯂꯩꯌꯦ꯫ ꯃꯥꯅ ꯀꯣꯏꯅꯔꯝꯕ ꯅꯨꯄꯤꯗꯣ ꯑꯩꯈꯣꯏ ꯕꯥꯆꯧꯒꯤ ꯃꯆꯥꯅꯦ꯫ ꯑꯗꯨ ꯀꯥꯏꯅꯈꯤꯕꯗꯩ ꯑꯩꯈꯣꯏ ꯁꯥꯔꯁꯦ ꯀꯩꯅꯣꯝ ꯇꯧꯔꯝꯃꯤ꯫ ꯃꯥꯅ ꯁꯨꯇꯤ ꯊꯣꯔꯛꯄ ꯈꯨꯗꯤꯡꯒꯤ ꯏꯆꯦꯍꯣꯏ ꯊꯣꯡꯒꯥꯜꯗ ꯌꯨ ꯉꯥꯎꯔꯒ ꯑꯗꯨꯝ ꯁꯪ ꯂꯩꯗꯣꯏꯅꯤ꯫ ꯂꯨꯍꯣꯡꯕ ꯅꯨꯃꯤꯠꯇꯨꯁꯨ ꯂꯥꯛꯑꯒ ꯌꯥꯝ ꯀꯞꯄꯝꯃꯤ꯫ ꯑꯁ, ꯃꯥꯏ ꯃꯑꯣꯡꯗꯣ ꯀꯌꯥꯝ ꯅꯨꯡꯁꯤ꯫ ꯑꯩꯅ ꯑꯗꯨꯀꯥꯟꯗ ꯀꯩ ꯈꯜꯂꯤ ꯈꯪꯉꯕ? ꯅꯣꯛꯃꯤ ꯅꯣꯛꯃꯤ ꯋꯥꯈꯜ ꯑꯃꯗ ꯇꯥꯎꯔꯒ ꯃꯆꯦ ꯐꯪꯍꯧꯗꯕꯩ ꯁꯤꯡꯅꯔꯒ ꯑꯩꯒꯁꯦ ꯐꯥꯔꯒ ꯂꯧꯈ꯭ꯔꯕ꯫ ꯑꯗꯩ ꯑꯩꯅ ꯑꯩ ꯌꯨꯝꯗ ꯊꯤꯜꯂꯣ ꯀꯥꯏꯅ ꯀꯞꯄꯗ ꯃꯥꯅꯒ ꯑꯩꯒꯤ ꯅꯥꯛꯇ ꯐꯝꯃꯒ ꯊꯦꯝꯕꯤꯔꯒ꯫ ꯅꯨꯄꯥꯗꯧꯅ ꯇꯧꯕ ꯊꯕꯥꯗꯤ ꯇꯝꯃꯛꯏꯕ ꯋꯥꯔꯤꯗꯣ ꯃꯁꯥꯗ ꯍꯩꯅꯔꯝꯗꯦ꯫ ꯑꯦꯂꯔꯖꯤ ꯇꯧꯔꯛꯄꯒꯨꯝꯅ ꯍꯥꯀꯠꯆꯩ꯫ ꯑꯗꯨꯅ ꯊꯣꯏꯒꯤ ꯅꯥꯔꯨꯝꯒꯤ ꯇꯨꯍꯥꯎꯗꯣ ꯀꯟꯅ ꯈꯪꯆꯤꯛ ꯆꯤꯡꯊꯠꯂꯤ꯫ ꯑꯌꯥ, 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 ꯆꯦ, ꯅꯥꯏꯌꯦ ꯀꯩꯅꯣ? ꯃꯇꯨꯡ ꯃꯅꯥꯎꯅꯦ ꯁꯨꯟꯗ꯭ꯔꯪꯗ ꯇꯥꯎꯒꯅꯨ꯫ ꯃꯨꯠꯅꯤ ꯀꯥꯏꯅ ꯍꯪꯒꯣꯏꯕ ꯉꯥꯛꯇ ꯁꯥꯒꯠꯂꯒ ꯍꯦꯛ ꯂꯩꯔꯗꯅ꯫ ꯍꯥꯏꯔꯝꯃꯒ ꯃꯥꯁꯨ ꯃꯅꯨꯡꯂꯣꯝ ꯆꯪꯁꯤꯟꯈꯤ꯫ ꯊꯣꯏꯁꯨ ꯅꯥꯔꯨꯝꯗꯣ ꯅꯥꯜꯂ ꯅꯥꯜꯂ ꯆꯪꯉꯛꯏ꯫ ꯕꯣꯔꯤꯁ ꯊꯣꯡꯖꯤꯜꯗ ꯂꯦꯞꯄꯝꯃꯤ꯫ ꯑꯅꯤꯗꯨꯅ ꯆꯪꯉꯛꯄꯗ ꯊꯕꯥꯗ ꯑꯣꯟꯁꯤꯜꯂꯒ, "ꯆꯦ ꯊꯕꯥ, ꯑꯩꯈꯣꯏ ꯂꯩꯀꯥꯏꯗ ꯅꯨꯄꯥ ꯑꯐꯕ ꯑꯃ ꯂꯩꯔꯦ꯫ ꯆꯥꯟꯁ ꯌꯦꯡꯍꯧꯔꯒꯦꯔꯣ?" "ꯆꯍꯤ ꯀꯌꯥ ꯁꯨꯔꯦ? ꯁꯤꯟꯐꯝꯅ ꯀꯔꯤ? ꯃꯁꯛ ꯐꯖꯕ꯭ꯔꯣ? ꯂꯥꯏꯔꯤꯛ ꯍꯩꯕ꯭ꯔꯕ?" "ꯂꯥꯏꯔꯤꯛ ꯍꯩꯕ꯭ꯔꯥꯗꯨꯗꯤ ꯃꯃꯥꯟꯅꯕ ꯑꯣꯏꯔꯛꯇꯕꯅꯤꯅ ꯈꯪꯗ꯭ꯔꯦ꯫ 12 ꯐꯥꯎꯗꯤ ꯄꯥꯁ ꯇꯧꯔꯦ꯫ ꯆꯍꯤ 60 ꯆꯪꯉꯛꯏꯅꯤ꯫ ꯃꯁꯛ ꯐꯖꯩ, ꯐꯥꯔꯃꯥꯁꯤ ꯗꯨꯀꯥꯟ ꯑꯅꯤ ꯂꯩ ꯃꯥꯒꯤ꯫" "ꯅꯪꯅ ꯍꯥꯏꯔꯤꯁꯤꯅꯗꯤ ꯁꯦꯜ ꯄꯥꯏ, ꯃꯁꯛ ꯐꯖꯩ ꯁꯤꯅꯤꯅꯦ꯫" "ꯍꯣꯏ꯫ ꯀꯔꯤꯝꯇꯁꯨ ꯋꯥꯠꯇꯕ ꯃꯥꯅ ꯅꯨꯄꯤ ꯐꯪꯗ꯭ꯔꯤꯗꯣ ꯃꯔꯝ ꯑꯃ ꯂꯩꯔꯝꯒꯗꯕꯅꯤ꯫ ꯑꯩꯅ ꯅꯨꯄꯥ ꯐꯪꯍꯧꯗ꯭ꯔꯤꯁꯤꯗꯤ ꯅꯨꯄꯥꯗꯧꯅ ꯇꯧꯕ, ꯏꯃꯨꯡꯒꯤ ꯑꯋꯥ ꯑꯅꯥ ꯌꯥꯎꯔꯛꯄꯩ ꯅꯨꯄꯥꯒꯤ ꯃꯇꯝ ꯐꯪꯈꯤꯗꯕꯒꯤꯅꯤ꯫" "ꯑꯩꯈꯣꯏ ꯆꯦ ꯊꯕꯥꯁꯤꯁꯨꯕ, ꯃꯤꯅ ꯅꯨꯄꯥ ꯑꯐꯕꯗꯨꯗ ꯄꯤꯅꯤꯡꯗꯅ ꯇꯧꯔꯒ, ꯍꯧꯖꯤꯛꯁꯨ ꯃꯇꯝ ꯂꯩꯔꯤꯅ꯫ ꯂꯦꯠ ꯃꯦꯔꯦꯖꯇꯤ ꯀꯩꯁꯨ ꯀꯥꯏꯗꯦ, ꯕꯦꯁ ꯄꯥꯔꯠꯅꯔ ꯐꯪꯕꯗꯨꯅ ꯃꯔꯨ ꯅꯠꯇ꯭ꯔꯣ? ꯐꯔꯦ ꯐꯔꯦ, ꯏꯆꯦꯅ ꯌꯥꯅꯤꯡꯗ꯭ꯔꯃꯤꯅ꯫" ꯊꯣꯏꯗ ꯑꯃꯨꯛ ꯑꯣꯟꯁꯤꯜꯂꯒ, "ꯅꯪ ꯆꯥꯟꯁ ꯌꯦꯡꯍꯧꯔꯒꯦꯔꯥ? ꯍꯪꯗꯧꯁꯨ ꯅꯪꯒꯤꯗꯤ ꯑꯩ ꯂꯩꯔꯦ꯫ ꯅꯃꯤꯠ ꯈꯔ ꯉꯥꯎꯕꯗꯨꯃꯗꯤ ꯋꯥꯔꯛꯇ ꯌꯥꯔꯔꯣꯏ꯫" ꯊꯕꯥꯅ, "ꯅꯪꯅ ꯍꯥꯏꯕ ꯂꯣꯏꯅ ꯌꯥꯖꯔꯤꯕ ꯑꯉꯥꯡꯁꯦ ꯀꯔꯥꯏꯗ ꯃꯃꯤꯠ ꯉꯥꯎꯔꯤꯕ? ꯈꯠꯅꯕ ꯍꯧꯕ ꯌꯥꯝ ꯃꯥꯜꯂꯦ ꯅꯁꯛꯇꯣ꯫" "ꯈꯠꯅꯕ ꯍꯧꯕ ꯅꯠꯇꯦꯅꯦ, ꯏꯆꯦꯅ ꯈꯪꯗꯕ ꯈꯔ ꯂꯩꯔꯤ꯫ ꯑꯩꯒ ꯊꯕꯛ ꯑꯃ ꯆꯠꯁꯦꯅ ꯍꯥꯏꯕꯗꯤ ꯃꯁꯥ ꯉꯝꯗꯦꯅ ꯌꯥꯗ꯭ꯔꯦ꯫ ꯑꯗꯨꯒ ꯃꯥꯅ ꯃꯣꯏ BTS fan ꯒ꯭ꯔꯨꯞꯀꯤ ꯆꯥꯛ ꯆꯥꯅꯕ ꯆꯠ ꯂꯩꯔꯝꯃꯤ꯫ ꯁ꯭ꯄꯣꯠ ꯃꯐꯝꯗꯣ ꯑꯣꯛꯅꯩ꯫ ꯁꯤꯕꯨ ꯌꯥꯕ꯭ꯔꯕ?" ꯊꯣꯏꯅ, "ꯃꯌꯥꯝ ꯄꯨꯂꯞ ꯄꯨꯟꯁꯦ ꯍꯥꯏꯅ ꯊꯥꯅꯕ ꯀꯨꯏꯔꯦ ꯅꯨꯃꯤꯠꯇꯣ꯫ ꯑꯗꯨꯗ ꯅꯪꯅ ꯈꯨꯗꯛꯇ ꯆꯠꯁꯦꯅ ꯍꯥꯏꯔꯛꯑꯗꯤ ꯑꯩꯗꯤ ꯀꯃꯥꯏ ꯌꯥꯗꯣꯏꯅꯣ? ꯑꯩꯅ ꯁꯤꯒꯤ ꯃꯔꯝꯒꯤ ꯍꯥꯏꯔꯒꯕꯨ ꯅꯪꯅ ꯌꯥꯔꯛꯀꯗ꯭ꯔꯕ ꯑꯗꯨꯒꯤ ꯋꯥ ꯂꯣꯠꯂꯤꯕ?" ꯊꯕꯥꯅ, "ꯅꯣꯏ ꯋꯥꯔꯤꯁꯤꯗꯤ ꯊꯥꯏꯅ ꯑꯩꯈꯣꯏꯅ ꯅꯍꯥ ꯑꯣꯏꯔꯤꯉꯩꯕꯨ ꯅꯤꯡꯁꯤꯡꯉꯛꯏꯗ꯫ ꯗꯤꯌꯥꯅ ꯐꯤꯂꯝ ꯅꯝꯕ ꯑꯩꯈꯣꯏ ꯂꯩꯀꯥꯏꯗ ꯂꯥꯛꯄꯗ ꯑꯩꯅ ꯀꯦꯔꯤꯅꯤ ꯍꯥꯏꯗꯅ ꯁꯝꯒꯁꯦ ꯀꯣꯛꯇꯒꯤ ꯊꯥꯎ ꯃꯅꯝ ꯅꯨꯡꯁꯤꯕꯒ ꯇꯩꯔꯗꯅ, ꯂꯤꯞꯁꯇꯤꯛꯀ ꯁꯪꯉꯗꯅ ꯆꯠꯄ ꯃꯌꯥꯝꯗꯣ꯫ ꯑꯁ, ꯃꯇꯝꯗꯣ ꯌꯥꯝ ꯅꯨꯡꯁꯤꯔꯛꯏꯗ꯫" ꯕꯣꯔꯤꯁꯅ, "ꯋꯥꯔꯤ ꯅꯨꯡꯉꯥꯏ꯫" ꯂꯦꯞꯄꯒ ꯃꯣꯟꯗꯥ ꯅꯨꯡꯉꯥꯏꯅ ꯋꯥꯔꯤ ꯇꯧꯅꯔꯤꯉꯩ ꯍꯣꯝ ꯃꯤꯅꯤꯁꯇꯔꯒꯤ ꯒꯥꯔꯤ ꯃꯔꯤ ꯃꯔꯤ ꯊꯧꯖꯤꯜꯂꯛꯏ꯫ ꯃꯌꯥꯝꯁꯤꯡꯗꯨ ꯈꯤꯇꯪ ꯈꯧꯇꯛꯅꯩ, ꯁ꯭ꯃꯥꯔꯠ ꯑꯣꯏꯅ ꯂꯩꯅꯩ, ꯅꯣꯛꯄ ꯂꯦꯞꯄꯤ꯫ ꯃꯥꯒꯤ ꯃꯥꯒꯤ ꯊꯕꯛꯇ ꯃꯥꯏ ꯆꯪꯅꯈꯤ꯫ ꯕꯣꯗꯤꯒꯥꯔꯗ ꯑꯅꯤ ꯑꯃꯒ ꯁꯦꯀ꯭ꯔꯦꯇꯔꯤꯒ ꯃꯈꯣꯏ ꯃꯔꯤꯗꯣ ꯀꯥꯎꯟꯇꯔꯔꯣꯝꯗ ꯆꯪꯉꯛꯂꯒ, "ꯏꯆꯥ ꯊꯣꯏꯕꯤ ꯑꯝꯇ ꯎꯅꯖꯒꯦ꯫" ꯌꯥꯔꯣꯏ ꯍꯥꯏꯔꯝꯗꯦ ꯕꯣꯔꯤꯁꯁꯨ, ꯌꯥꯅꯤ ꯍꯥꯏꯕꯁꯨ ꯉꯝꯂꯝꯗꯦ꯫ ꯍꯥꯟꯅ ꯂꯥꯛꯏ ꯍꯥꯏꯗꯨꯅ ꯁꯠ ꯂꯥꯛꯄ ꯐꯦꯃꯤꯂꯤ ꯑꯃꯠꯇ ꯎꯅꯍꯟꯗꯕꯅꯤ꯫ ꯑꯗꯨꯒ ꯑꯃꯨꯛ ꯌꯥꯔꯣꯏ ꯍꯥꯏꯕ ꯉꯝꯗ꯭ꯔꯤꯁꯤꯅ ꯀꯤꯁꯣꯔꯁꯤ ꯃꯃꯥꯡ ꯃꯃꯥꯡꯗ ꯂꯥꯛꯄ ꯈꯨꯗꯤꯡꯗ ꯅꯨꯃꯤꯠ ꯅꯤꯅꯤ ꯍꯨꯝꯅꯤ ꯋꯥꯠꯂꯤꯉꯩꯗꯒꯤ ꯑꯦꯄꯣꯏꯟꯠꯃꯦꯟꯠ ꯍꯥꯟꯅ ꯂꯧꯕꯅꯤ꯫ ꯉꯁꯤ ꯅꯣꯡꯃꯈꯛ ꯑꯁꯨꯝꯅꯒ ꯂꯥꯛꯄꯁꯤꯗ ꯅꯨꯡꯉꯥꯏꯗꯧ ꯃꯥꯟꯗ꯭ꯔꯦ꯫ ꯌꯥꯔꯣꯏꯁꯨ ꯀꯔꯝ ꯍꯥꯏꯔꯨꯅꯤ ꯑꯗꯨꯛ ꯋꯥ ꯈꯪꯕ ꯃꯤꯁꯛꯇꯨꯗ? ꯍꯩꯆ ꯑꯥꯔꯁꯨ ꯊꯨꯅ ꯄꯥꯎ ꯐꯪꯂ ꯃꯥꯜꯂꯦ꯫ ꯈꯨꯗꯛꯇ ꯊꯣꯔꯛꯂꯒ ꯀꯤꯁꯣꯔꯒꯤ ꯐꯝꯐꯝ ꯁꯦꯝꯅꯔꯤꯉꯩ ꯗꯣꯛꯇꯔꯒ ꯃꯆꯥꯅꯨꯄꯤꯒꯁꯨ ꯊꯣꯔꯛꯏ꯫ ꯐꯝꯒꯦ ꯇꯧꯔꯝꯕ ꯀꯤꯁꯣꯔ ꯃꯆꯥꯅꯨꯄꯤ ꯎꯕꯗ ꯃꯥꯏꯊꯣꯡ ꯃꯀꯥ ꯂꯥꯝꯊꯣꯛꯅ ꯍꯧꯒꯠꯂꯛꯂꯝꯃꯤ꯫ ꯅꯣꯛꯃꯤ ꯅꯣꯛꯃꯤ ꯃꯅꯥꯛ ꯆꯪꯁꯤꯜꯂꯒ, "ꯕꯦꯝꯃ, ꯄꯥꯕꯨꯡ ꯂꯥꯛꯏ ꯏꯆꯥ ꯎꯅꯕ꯫" ꯇꯥꯝꯅꯥ ꯉꯔꯪ ꯉꯔꯪ ꯇꯧꯗꯨꯅ, "ꯍꯧꯔꯛꯑꯅꯤ ꯑꯃꯨꯛ, ꯑꯩꯕꯨ ꯃꯆꯥꯅꯦ ꯑꯃꯨꯛ ꯍꯥꯏꯔꯛꯑꯅꯤ꯫" ꯐꯤꯔꯦꯞꯄꯅ, "ꯑꯁꯤ ꯅꯪꯒꯤ ꯄꯥꯕꯨꯡꯅꯦ꯫" ꯇꯥꯝꯅꯥꯅ, "ꯑꯩꯕꯨ ꯄꯣꯛꯄꯗꯨꯗꯤ ꯑꯔꯤꯕꯤ ꯏꯇꯤꯍꯥꯁꯇ ꯂꯩꯍꯧꯔꯦ꯫ ꯑꯁꯤꯕꯨ ꯀꯥꯏꯗ ꯑꯩꯒꯤ ꯏꯄꯥꯁꯨ ꯅꯠꯇꯅ꯫ ꯁꯨꯝ ꯆꯀꯠ ꯆꯀꯠ ꯄꯉꯥꯡꯗ ꯉꯥꯡꯉꯤ꯫ ꯁꯦꯂꯨꯡꯕ ꯍꯥꯏꯕ ꯉꯥꯄ꯭ꯔꯨꯝ ꯃꯥꯟꯕ ꯅꯪꯅ ꯃꯔꯣꯜ ꯑꯃ꯫" ꯀꯤꯁꯣꯔ ꯃꯆꯥꯒꯤ ꯃꯑꯣꯡꯗ ꯅꯨꯡꯉꯥꯏꯕ ꯋꯥꯠꯂꯝꯃꯤ, ꯈꯤꯇꯪꯁꯨ ꯃꯛꯁꯤꯜꯂꯤ ꯁꯛꯐꯝꯗꯣ꯫ "ꯍꯣꯏ, ꯍꯣꯏ, ꯑꯗꯣ ꯏꯆꯥꯒꯨꯝꯅ ꯅꯨꯡꯁꯤꯕꯁꯨ ꯌꯥꯕ ꯅꯠꯇ꯭ꯔꯣ?" "ꯑꯩ ꯃꯤꯉꯣꯟꯗ ꯑꯊꯤꯕ ꯋꯥ ꯉꯥꯡꯅꯤꯡꯗꯦ꯫" ꯀꯤꯁꯣꯔ ꯃꯆꯥꯒꯤ ꯃꯁꯥꯗꯨ ꯁꯣꯛꯀꯦ ꯍꯥꯏꯅ ꯄꯥꯝꯕꯣꯝꯗ ꯄꯥꯏꯔꯛꯀꯦ ꯇꯧꯕꯒ ꯇꯥꯝꯅꯥꯅ ꯈꯖꯥꯏꯗ ꯄꯥꯛ ꯂꯥꯎ ꯊꯥꯖꯤꯟꯈꯤ꯫ ꯃꯗꯨꯁꯨ ꯈꯖꯥꯏ ꯈꯧꯔꯤꯗ꯫ ꯃꯈꯨꯠ ꯌꯥꯎꯕꯗꯤ ꯑꯣꯟꯊꯣꯛꯅ ꯊꯨꯈ꯭ꯔꯕ꯫ ꯃꯌꯥꯝ ꯄꯨꯂꯞꯇ ꯏꯈꯪ ꯈꯪꯅ ꯌꯦꯡꯅꯈꯤ꯫ ꯀꯤꯁꯣꯔꯗꯤ ꯁꯥꯎꯔꯨꯗꯦ, ꯅꯣꯛꯃꯤ ꯅꯣꯛꯃꯤ ꯇꯧꯏ ꯍꯥꯏꯕꯕꯨ ꯏꯔꯥꯗꯤ ꯊꯥꯡꯈꯤ꯫ ꯇꯥꯟꯖꯥꯗꯨꯗꯅꯤ ꯄ꯭ꯔꯦꯁ ꯀꯥꯡꯕꯨ ꯔꯤꯄꯣꯔꯇꯔ ꯄꯥꯏꯁꯤꯟꯅꯔꯛꯄꯗꯣ꯫ ꯃꯈꯣꯏꯅꯤ ꯃꯌꯥꯝꯅ ꯈꯪꯅꯗꯕ ꯑꯅꯧꯕ ꯄꯥꯎ ꯑꯞꯗꯦꯠ ꯇꯧꯅꯤꯡꯕꯒꯤ VIP ꯃꯟꯇ꯭ꯔꯤ ꯃꯟꯗꯜ, ꯐꯤꯜꯝ ꯁ꯭ꯇꯥꯔ ꯃꯆꯤꯟ ꯆꯠꯄ ꯃꯌꯥꯝꯒꯤ ꯈꯣꯡꯒꯨꯜ ꯂꯤꯕꯗ ꯋꯥꯖꯔꯕ꯫ ꯑꯃꯅ, "ꯁꯥꯔ, ꯅꯨꯄꯤ ꯃꯆꯥꯁꯤ ꯀꯅꯥ ꯑꯣꯏꯕꯤꯔꯕꯅꯣ?" ꯕꯣꯗꯤꯒꯥꯔꯗꯇꯨꯅ ꯏꯟꯊꯣꯛꯏ꯫ ꯐꯣꯇꯣ ꯑꯃꯅꯤ ꯁꯠ ꯀꯥꯞꯈꯤꯕꯗꯨꯗ ꯇꯥꯝꯅꯥꯁꯨ ꯀꯟꯅ ꯃꯅꯨꯡꯂꯣꯝ ꯆꯦꯟꯁꯤꯟꯈꯤ꯫ ꯃꯔꯥꯡ ꯃꯔꯥꯡ ꯃꯤꯒꯤ ꯍꯣꯁꯄꯤꯇꯥꯜꯗꯨꯗ ꯇꯧꯅꯕꯅ ꯀꯤꯁꯣꯔꯁꯨ ꯀꯨꯏꯅ ꯂꯩꯊꯕ ꯄꯥꯝꯂꯝꯗꯦ꯫ ꯗꯣꯛꯇꯔꯒ ꯉꯥꯛ ꯎꯅꯕꯁꯨ ꯄꯥꯝꯕꯅꯤ꯫ ꯃꯥꯅ ꯂꯩꯔꯤꯈꯩ ꯃꯦꯗꯤꯌꯥ ꯀꯥꯡꯕꯨꯁꯨ ꯍꯜꯂꯔꯣꯏ ꯈꯪꯉꯤ꯫ ꯎꯅꯔꯒ ꯋꯥꯔꯤ ꯁꯥꯕꯒꯤ ꯇꯥꯟꯖꯥꯁꯨ ꯑꯣꯏꯗꯦ꯫ ꯗꯣꯛꯇꯔꯗ ꯑꯃꯨꯛ ꯌꯦꯡ, ꯃꯦꯗꯤꯌꯥꯗ ꯃꯤꯗꯨꯗ ꯑꯃꯨꯛ ꯌꯦꯡ ꯇꯧꯔꯤꯉꯩ ꯗꯣꯛꯇꯔꯗꯨꯅ, "ꯁꯣꯝꯗ ꯂꯦꯡꯁꯤꯟꯕꯤꯔꯛꯑꯣ, ꯁꯥꯔ꯫" ꯁꯦꯀ꯭ꯔꯦꯇꯔꯤꯅ ꯃꯦꯗꯤꯌꯥꯗ ꯄꯨꯊꯣꯛꯅꯕ ꯍꯣꯠꯅꯈ꯭ꯔꯦ꯫ ꯐꯤꯔꯦꯞꯄꯅ ꯗꯣꯛꯇꯔꯗꯣ ꯃꯥꯒꯤ ꯀꯦꯕꯤꯟ ꯂꯣꯝꯗ ꯄꯨꯁꯤꯜꯂꯛꯏ꯫ ꯕꯣꯗꯤꯒꯥꯔꯗꯇꯨꯅ ꯊꯣꯡꯖꯤꯟꯗ ꯂꯩꯍꯧꯔꯦ꯫ ꯉꯥꯏꯍꯥꯛꯇꯤ ꯋꯥ ꯍꯦꯛ ꯁꯪꯉꯤ꯫ ꯃꯥꯁꯨ ꯁꯣꯔ ꯍꯣꯟꯗꯣꯛꯄ ꯉꯝꯃꯛꯏ꯫ ꯁꯦꯝ ꯁꯥꯍꯧꯗꯕ ꯋꯥꯍꯩꯁꯤꯡꯗꯤ ꯈꯤꯇꯪꯗ ꯑꯣꯏꯔꯁꯨ ꯃꯦꯗꯤꯌꯥꯒꯤ ꯃꯃꯥꯡꯗ ꯋꯥ ꯉꯥꯡꯊꯣꯛꯅꯤꯡꯗꯕꯅ ꯃꯈꯣꯏꯗꯒꯤ ꯊꯩꯗꯣꯛꯄ ꯄꯥꯝꯈꯤ꯫ ꯋꯥꯏ ꯁꯪꯅ ꯐꯝꯃꯤꯟꯅꯔꯀꯥꯟꯗ ꯀꯤꯁꯣꯔꯅ ꯗꯣꯛꯇꯔꯗꯨꯗ ꯍꯥꯏꯔꯛꯏ, "ꯃꯦꯗꯤꯌꯥ ꯀꯥꯡꯕꯨꯁꯤ ꯃꯣꯏꯒꯤ ꯃꯊꯧꯅꯦꯗꯤ ꯍꯥꯏꯕꯕꯨ ꯍꯣꯁꯄꯤꯇꯥꯜꯁꯤꯗ ꯑꯩꯅ ꯄ꯭ꯔꯣꯕ꯭ꯂꯦꯝ ꯊꯣꯛꯍꯟꯕ꯭ꯔꯥ, ꯗꯣꯛꯇꯔ?" "ꯀꯩꯁꯨ ꯀꯥꯏꯗꯦꯗ, ꯁꯥꯔ꯫" "ꯁꯨꯃꯥꯏꯅ ꯍꯦꯛꯇ ꯑꯩꯅ ꯆꯠꯂꯨꯕ ꯃꯐꯝꯗ ꯃꯦꯗꯤꯌꯥ ꯌꯧꯁꯤꯜꯂꯛꯄꯁꯤꯗꯅꯤ ꯑꯩꯅ ꯍꯦꯛꯇ ꯍꯣꯁꯄꯤꯇꯥꯜꯁꯤꯗ ꯌꯧꯁꯤꯜꯂꯛꯄ ꯉꯝꯗ꯭ꯔꯤꯕꯁꯤ ꯇꯣꯏꯅ꯫ ꯑꯗꯣ ꯗꯣꯛꯇꯔ, ꯑꯩꯒꯤ ꯏꯆꯥꯒꯤ ꯐꯤꯕꯝꯁꯤꯕꯨ ꯀꯃꯥꯏꯅ ꯇꯧꯔꯒꯦ? ꯃꯁꯥꯗ ꯏꯝꯄ꯭ꯔꯨꯚꯃꯦꯟ ꯈꯤꯇꯪꯗ ꯐꯥꯎ ꯂꯥꯛꯄꯒꯤ ꯈꯨꯗꯝ ꯑꯃꯠꯇ ꯎꯕ ꯐꯪꯗꯕ꯭ꯔꯥ?" ꯐꯤꯔꯦꯞꯄ ꯃꯣꯃꯣꯟ ꯇꯧꯔꯛꯂꯒ, "ꯏꯝꯄ꯭ꯔꯨꯚꯃꯦꯟꯗꯤ ꯈꯤꯇꯪꯗ ꯅꯠꯇꯦ, ꯌꯥꯝ ꯑꯣꯏꯔꯦ꯫ ꯋꯥꯔꯤ ꯁꯥꯟꯅꯕ ꯐꯖꯅ ꯌꯥꯔꯦ꯫ ꯑꯗꯨꯗ ꯃꯥꯒꯤ ꯑꯃꯨꯛꯃꯨꯛ ꯅꯦꯆꯔ ꯇꯥꯗꯕ ꯑꯃꯗꯤ ꯌꯥꯎꯔꯤ꯫ ꯑꯩꯅ ꯈꯟꯕꯗ ꯌꯨꯝꯗ ꯊꯦꯔꯥꯄꯤꯒꯤ ꯗꯣꯛꯇꯔ ꯀꯧꯔꯒ ꯅꯔꯁ ꯑꯃꯒ ꯂꯣꯏꯅꯍꯜꯂꯒ ꯃꯇꯝ ꯈꯤꯇꯪꯁꯨ ꯌꯦꯡꯍꯟꯅꯤꯡꯉꯤ꯫" ꯀꯤꯁꯣꯔ ꯃꯊ꯭ꯋꯥꯏ ꯏꯋꯥ ꯋꯥꯖꯅ, "ꯈꯪꯗ꯭ꯔꯦ ꯗꯣꯛꯇꯔ꯫ ꯗꯣꯛꯇꯔꯗꯤ ꯑꯅꯧꯕ ꯑꯣꯏꯕꯅ ꯃꯥꯒꯤ ꯃꯔꯝꯗ ꯈꯪꯉꯝꯗꯕꯁꯨ ꯌꯥꯏ꯫ ꯂꯥꯏꯕꯛ ꯊꯤꯕ ꯊꯧꯗꯣꯛ ꯑꯃꯗꯒꯤꯅꯤ ꯑꯩꯒꯤ ꯏꯆꯥꯒꯤ ꯐꯤꯕꯝꯅ ꯑꯁꯨꯝꯅ ꯑꯣꯏꯈ꯭ꯔꯤꯕꯁꯦ꯫ ꯃꯃꯥꯗꯨꯁꯨ ꯑꯗꯨꯝ ꯂꯩꯈꯤꯗ꯭ꯔꯦ꯫ ꯂꯧꯇꯨꯅꯔꯒ ꯊꯣꯛꯈꯤꯕ ꯑꯦꯛꯁꯤꯗꯦꯟ ꯑꯃꯗ ꯃꯃꯥꯗꯨꯗꯤ ꯀꯟꯕ ꯉꯝꯈꯤꯗ꯭ꯔꯦ꯫ ꯏꯆꯥꯁꯤꯅ ꯋꯥꯈꯜ ꯆꯣꯏꯗꯨꯅ ꯂꯩꯈ꯭ꯔꯤꯕꯁꯤꯅꯤ꯫ ꯃꯄꯥꯟ ꯂꯝꯗ ꯄꯨꯔꯨꯔꯦ, ꯑꯗꯨꯁꯨ ꯐꯕ ꯀꯧꯕ ꯂꯩꯇꯦ꯫ ꯑꯩꯁꯨ ꯀꯔꯤ ꯇꯧꯒꯗꯕꯅꯣ ꯈꯪꯗ꯭ꯔꯦ꯫ ꯃꯤꯑꯣꯏꯕ ꯑꯩꯈꯣꯏꯁꯦ ꯑꯋꯥꯠꯄ ꯑꯃꯗꯤ ꯂꯩꯇꯕ ꯌꯥꯗꯦ ꯍꯥꯏꯅ ꯑꯩꯒꯤꯁꯨ ꯑꯋꯥꯠꯄꯒꯤ ꯁꯔꯨꯛ ꯊꯨꯡꯕꯤꯔꯝꯂꯦ꯫" ꯃꯄꯥ ꯑꯣꯏꯕꯗꯨꯅ ꯁꯣꯟꯊꯔꯛꯄꯗ ꯗꯣꯛꯇꯔꯗꯨꯁꯨ ꯊꯧꯅꯥ ꯍꯥꯞꯄꯤꯔꯛꯏ꯫ "ꯃꯇꯝ ꯈꯔ ꯑꯩꯒ ꯂꯣꯏꯅꯈꯤꯒꯦ꯫ ꯃꯍꯥꯛ ꯁꯣꯏꯗꯅ ꯐꯔꯛꯀꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯑꯩꯅꯁꯨ ꯍꯣꯁꯄꯤꯇꯥꯜꯁꯤꯗ ꯊꯥꯖꯕꯒꯤꯅꯤ ꯁꯤꯗ ꯏꯆꯥꯕꯨ ꯊꯝꯖꯔꯤꯕꯁꯦ꯫ ꯀꯩꯒꯨꯝꯕ ꯑꯩꯒꯤ ꯏꯆꯥꯁꯤꯅ ꯐꯔꯛꯄ ꯉꯝꯂꯕ, ꯍꯣꯁꯄꯤꯇꯥꯜꯁꯤ ꯑꯩꯅ ꯑꯉꯝꯕ ꯊꯥꯛꯇ ꯑꯞꯒ꯭ꯔꯦꯗ ꯇꯧꯅꯕ ꯍꯣꯠꯅꯖꯒꯅꯤ꯫" ꯃꯈꯨꯠ ꯂꯣꯟꯅꯔꯒ ꯑꯃꯨꯛ ꯃꯈꯥ ꯇꯥꯊꯔꯛꯏ꯫ "ꯑꯆꯪꯕ ꯁꯦꯜ ꯆꯪꯖꯁꯅꯨ꯫ ꯁꯦꯜꯒꯤ ꯑꯋꯥꯠꯄ ꯑꯩꯉꯣꯟꯗ ꯂꯩꯇꯦ꯫ ꯏꯆꯥꯁꯤꯅ ꯄꯥꯕꯨꯡ ꯍꯥꯏꯅ ꯀꯧꯕꯗꯣ ꯇꯥꯈꯤꯗꯕ ꯀꯨꯏꯔꯦ꯫ ꯃꯄꯥ ꯑꯩꯕꯨ ꯃꯁꯛ ꯈꯪꯕꯤꯗꯨꯅ ꯄꯥꯕꯨꯡ ꯍꯥꯏꯅ ꯑꯃꯨꯛꯇꯪ ꯏꯆꯥꯅ ꯀꯧꯔꯛꯄꯗꯣ ꯇꯥꯕ ꯐꯪꯍꯟꯕꯤꯌꯨ꯫ ꯑꯩ ꯗꯣꯛꯇꯔꯗ ꯈꯨꯔꯨꯝꯂꯒ ꯍꯥꯏꯖꯔꯤ, ꯁꯤꯃꯇꯪꯗꯤ ꯗꯣꯛꯇꯔꯅ ꯐꯪꯍꯟꯕꯤꯌꯨ꯫" ꯐꯤꯔꯦꯞꯄ ꯏꯈꯪ ꯈꯪꯖꯩ꯫ "ꯁꯥꯔ, ꯇꯧꯍꯩꯗꯦ, ꯑꯗꯨꯝꯅ ꯇꯧꯕꯤꯒꯅꯨ꯫ ꯑꯩꯈꯣꯏꯁꯨ ꯑꯩꯈꯣꯏꯒꯤ ꯕꯦꯁ ꯂꯦꯚꯦꯜꯗ ꯍꯣꯠꯅꯖꯒꯦ꯫ ꯏꯁꯣꯔꯕꯨ ꯈꯨꯔꯨꯝꯁꯤ꯫ ꯃꯌꯥꯝ ꯆꯪꯗꯨꯅ ꯀꯟꯅ ꯍꯣꯠꯅꯔꯤꯕꯁꯤꯅꯤ꯫ ꯑꯅꯥꯕꯁꯨ 100% ꯌꯥꯝꯅ ꯋꯥꯡꯅ ꯀ꯭ꯌꯣꯔ ꯑꯣꯏꯕ ꯉꯝꯃꯤ꯫ ꯌꯥꯝꯅ ꯊꯨꯅ ꯐꯅꯕ ꯃꯔꯝ ꯑꯃꯅ ꯃꯦꯟꯇꯦꯜ ꯊꯦꯔꯥꯄꯤ ꯇꯧꯕꯤꯕ꯫ ꯃꯈꯣꯏꯕꯨ ꯊꯦꯝꯅꯧꯔꯒ ꯅꯣꯔꯃꯦꯜ ꯂꯥꯏꯐꯁꯤꯒ ꯃꯣꯏꯒꯤ ꯋꯥꯈꯜꯁꯤꯒ ꯆꯨꯡꯁꯤꯟꯅꯍꯟꯕ ꯁꯤ ꯆꯪꯉꯤ꯫ ꯗꯥꯏꯠꯁꯨ ꯁꯥꯔ ꯍꯣꯏꯅ ꯍꯦꯟꯅ ꯈꯪꯕꯤꯔꯝꯒꯅꯤ꯫ ꯑꯩꯈꯣꯏ ꯌꯥꯝ ꯐꯖꯅ ꯍꯣꯠꯅꯩ꯫ ꯄꯨꯛꯄꯤꯗ ꯄꯤꯖꯕ ꯇꯧꯍꯟꯗꯦ꯫ ꯑꯦꯛꯁꯔꯁꯥꯏꯁ, ꯕ꯭ꯔꯦꯟ ꯐꯪꯁꯟ ꯅꯤꯡꯊꯤꯅ ꯇꯧꯍꯜꯂꯤ꯫ ꯑꯅꯧ ꯑꯅꯧꯕ ꯃꯦꯆꯤꯟ ꯀꯌꯥ ꯑꯃꯁꯨ ꯑꯞꯒ꯭ꯔꯦꯗ ꯇꯧꯔꯛꯅꯕ ꯀꯟꯅ ꯍꯣꯠꯅꯔꯤ꯫ ꯁꯤꯅꯅꯤ ꯁꯥꯔ ꯍꯣꯁꯄꯤꯇꯥꯜꯒꯤ ꯐꯤꯁ ꯋꯥꯡꯉꯤꯁꯦ꯫ ꯕꯖꯦꯠ ꯆꯥꯎꯅ ꯀꯥꯏꯊꯕꯅꯤꯅ ꯐꯤꯁꯤꯁꯨ ꯆꯥꯎꯗꯕ ꯌꯥꯗꯕꯅꯤꯗꯣ꯫ ꯂꯥꯏꯔꯕ ꯀꯌꯥ ꯑꯃꯗꯤ ꯌꯦꯡꯅꯤꯡ ꯌꯦꯡꯅꯤꯡꯅ ꯌꯦꯡꯕ ꯐꯪꯗꯕ ꯐꯥꯎ ꯌꯥꯎꯔꯤꯕꯅꯤ꯫ ꯁꯣꯏꯗꯅ ꯐꯔꯛꯀꯅꯤ, ꯑꯩꯕꯨ ꯊꯥꯖꯕꯤꯌꯨ꯫" ꯐꯤꯔꯦꯞꯄꯒꯤ ꯋꯥꯍꯩ ꯈꯔꯗꯨ ꯇꯥꯕꯗ ꯋꯥꯈꯜ ꯈꯔꯗꯤ ꯌꯥꯡꯖꯩ꯫ "ꯑꯩꯒꯤ ꯊꯥꯖꯕꯁꯨ ꯗꯣꯛꯇꯔꯅ ꯃꯥꯡꯍꯟꯕꯤꯒꯅꯨ꯫ ꯌꯥꯝ ꯅꯨꯡꯉꯥꯏꯖꯔꯦ, ꯑꯩꯁꯨ ꯑꯃꯨꯛ ꯌꯧꯖꯈ꯭ꯔꯒꯦ꯫" ꯑꯁꯨꯝꯅ ꯍꯞꯇꯥ ꯑꯃꯗꯤ ꯍꯧꯖꯤꯟꯈ꯭ꯔꯦ꯫ ꯍꯩꯅꯗꯦ ꯍꯥꯏꯅ ꯀꯣꯏꯆꯦꯟ ꯆꯦꯟꯕ ꯏꯁꯥꯎ ꯁꯥꯎꯕ ꯅꯨꯄꯥꯁꯤꯁꯨ ꯇꯞꯅ ꯇꯞꯅ ꯇꯥꯝꯅꯥ ꯀꯃꯥꯏꯅ ꯂꯣꯏꯅꯅꯤ ꯍꯥꯏꯕꯁꯦ ꯐꯖꯅ ꯍꯩꯔꯦ꯫ ꯃꯄꯥꯗ ꯍꯣꯁꯄꯤꯇꯥꯜ ꯍꯣꯡꯂꯒꯦ ꯅꯤꯡꯉꯥꯏ ꯇꯧꯕꯁꯨ ꯂꯦꯞꯈ꯭ꯔꯦ꯫ ꯅꯨꯃꯤꯗꯥꯡ ꯋꯥꯏꯔꯝꯗꯣ ꯃꯥꯒꯤ ꯗ꯭ꯌꯨꯇꯤ ꯃꯇꯝ ꯂꯣꯏꯔꯒ ꯍꯟꯅꯕ ꯊꯣꯔꯛꯄꯗ ꯃꯦꯟ ꯗꯣꯔꯗ ꯇꯨꯃꯤꯟꯅ ꯂꯨꯝꯃꯝꯕ ꯇꯥꯝꯅꯥꯅ ꯈꯪꯍꯜꯂꯛꯏ꯫ ꯙꯪ! ꯈꯪꯂꯝꯗꯦ, ꯂꯨꯝꯕꯗꯣ ꯃꯥꯗꯤ ꯉꯁꯥꯏꯅ ꯎꯈ꯭ꯔꯕꯅꯤ꯫ "ꯃꯖꯥꯏꯕꯦꯝꯃ ꯀꯥꯏꯅ꯫ ꯃꯖꯥꯏꯕꯦꯝꯃ ꯀꯧꯕꯒꯤ ꯃꯍꯨꯠ ꯍꯩꯅꯨꯕꯤ ꯑꯣꯏꯅ ꯀꯧꯕꯅ ꯆꯞ ꯆꯥꯕꯅꯤ ꯅꯪꯗꯤ꯫" "ꯀꯩꯅꯣ ꯍꯩꯅꯨꯕꯤ ꯍꯥꯏꯕꯣ? ꯍꯩꯕꯤ ꯍꯥꯏꯒꯦ ꯍꯥꯏꯔꯣ, ꯍꯅꯨꯕꯤ ꯀꯧꯒꯦ ꯀꯧꯔꯣ, ꯌꯦꯃꯧꯅꯕ ꯃꯤꯡ ꯀꯧꯔꯛꯀꯅꯨ꯫ ꯅꯁꯛꯅꯤꯅ ꯔꯥꯖꯀꯨꯃꯥꯔꯗꯩ ꯍꯦꯟꯅ ꯐꯖꯕꯅꯤꯅ ꯁꯥꯎꯁꯨ ꯁꯥꯎꯕꯤꯔꯣꯏ꯫ ꯑꯗꯨꯗꯤ ꯍꯩꯅꯨ ꯇꯔꯦꯡ ꯑꯣꯏꯅ ꯀꯧꯔꯒꯦ꯫ ꯑꯗꯣ ꯁꯦꯂꯨꯡꯕ, ꯅꯪꯒꯤ ꯀꯥꯔꯁꯦ ꯑꯩꯗꯤ ꯌꯥꯝ ꯇꯣꯡꯅꯤꯡꯉꯤꯕꯣ꯫ ꯅꯥꯕ ꯊꯨꯅ ꯐꯅꯕ ꯍꯣꯠꯅꯧ꯫ ꯑꯗꯨ ꯑꯣꯏꯔꯗꯤ ꯅꯪꯅ ꯍꯥꯟꯅ ꯇꯣꯡꯍꯟꯅꯤ꯫ ꯑꯗꯨ ꯅꯠꯇ꯭ꯔꯗꯤꯅꯦ, ꯇꯣꯡꯖꯒꯦ ꯍꯥꯏꯕ ꯃꯌꯥꯝ ꯂꯩ꯫ ꯍꯌꯦꯡ ꯍꯩꯀꯛ ꯃꯄꯤꯒꯤ ꯃꯅꯨꯡꯗ ꯑꯂꯨ ꯐꯨꯝꯕ ꯑꯆꯥꯄꯣꯠꯇꯣ ꯂꯩꯔꯛꯎꯀꯣ ꯁꯦꯂꯨꯡꯕ꯫ ꯑꯦ, ꯀꯩ ꯑꯆꯥꯄꯣꯠꯅꯣ ꯑꯗꯨꯗꯤ? ꯅꯍꯥꯟ ꯅꯪꯅ ꯂꯩꯔꯛꯄꯗꯣ꯫ ꯑꯣꯍꯣ, ꯁꯤꯡꯍꯥꯔꯗꯨꯔꯣ? ꯂꯩꯔꯛꯀꯦ, ꯂꯩꯔꯛꯀꯦ꯫ ꯆꯪꯉꯣ, ꯆꯪꯉꯣ꯫ ꯂꯝ ꯍꯦꯟꯅꯨꯀꯣ ꯃꯖꯥ ꯏꯕꯦꯝꯃ꯫ ꯍꯦꯜꯂꯦꯅ ꯄꯥꯎꯒ ꯇꯥꯔꯗꯤ ꯂꯩꯔꯛꯑꯣꯏꯀꯣ꯫ ꯅꯪ ꯎꯅꯤꯡꯉꯗꯤ ꯍꯦꯜꯂꯛꯀꯦ꯫ ꯍꯥꯏꯔꯒ ꯃꯈꯣꯡꯗꯨ ꯆꯣꯡ ꯆꯣꯡꯗꯅ ꯔꯥꯒ ꯑꯃꯗ ꯏꯁꯩ ꯉꯪꯉꯒ ꯈꯠꯂꯤ ꯈꯠꯂꯤ ꯆꯦꯟꯁꯤꯟꯈꯤ꯫ ꯐꯤꯔꯦꯞꯄꯁꯨ ꯅꯣꯛꯃꯤ ꯅꯣꯛꯃꯤ ꯌꯦꯡꯉꯝꯃꯒ ꯊꯣꯔꯛꯂꯦ꯫ ꯌꯨꯝ ꯌꯧꯔꯛꯂꯦ꯫ ꯃꯁꯥ ꯁꯦꯡꯗꯣꯛꯂꯨꯔꯒ ꯊꯣꯔꯛꯄꯗ ꯖꯣꯏꯗꯨ ꯕꯥꯠꯔꯨꯝꯒꯤ ꯊꯣꯡꯖꯤꯜꯗ ꯃꯈꯨꯠ ꯑꯅꯤ ꯀꯥꯔꯟ ꯆꯜꯂꯒ ꯔꯣꯕꯣꯠ ꯇꯧꯅ ꯂꯦꯞꯄ ꯂꯩꯔꯝꯕꯗꯨꯗ ꯏꯈꯪ ꯍꯦꯛ ꯈꯪꯉꯤ꯫ "ꯑꯁ, ꯄꯥꯕꯨꯡ!" ꯖꯣꯏ ꯐꯠ ꯃꯥꯒꯤ ꯐꯣꯟꯗꯨ ꯄꯨꯊꯣꯛꯑꯒ, "ꯏꯟꯁꯇꯥꯒ꯭ꯔꯥꯝꯗ ꯅꯨꯄꯤ ꯐꯖꯕ ꯑꯃ ꯊꯦꯡꯅꯩ꯫ ꯑꯩꯅ ꯍꯥꯏ ꯍꯥꯏꯅ ꯊꯥꯖꯤꯟꯈꯤꯕꯅꯤ꯫ ꯍꯦꯂꯣ ꯍꯥꯏꯅ ꯔꯤꯄ꯭ꯂꯥꯏ ꯂꯥꯛꯏ꯫" ꯐꯤꯔꯦꯞꯄ ꯊꯣꯔꯛꯏ꯫ "ꯍꯧꯖꯤꯛꯀꯥꯟꯒꯤ ꯅꯨꯄꯤꯁꯤꯡꯁꯤꯁꯨ ꯑꯌꯥꯕꯅꯤ꯫ ꯍꯅꯨꯔꯁꯨ ꯕꯦꯛꯒ꯭ꯔꯥꯎꯟꯗ ꯈꯔ ꯅꯩꯕ ꯃꯐꯝꯗ ꯐꯣꯇꯣ ꯀꯥꯞꯄ ꯎꯔꯗꯤ ꯔꯦꯁꯄꯣꯟꯁꯁꯦ ꯌꯥꯝ ꯊꯨꯅ ꯄꯤꯔꯛꯈ꯭ꯔ ꯄꯣꯠꯅꯤ꯫ ꯑꯩꯅ ꯄ꯭ꯔꯣꯐꯥꯏꯜꯗ ꯅꯪꯒꯤ ꯄꯤꯛꯆꯔ ꯍꯥꯞꯆꯤꯟꯕꯅꯤ꯫" ꯍꯥꯏꯔꯒ ꯅꯣꯛꯂꯛꯄꯗ ꯐꯤꯔꯦꯞꯄꯗꯨ ꯁꯠ ꯃꯄꯥꯗ ꯑꯣꯟꯁꯤꯜꯂꯛꯂꯒ, "ꯀꯩꯑꯕ? ꯋꯥꯊꯤ ꯌꯥꯝ ꯉꯥꯡꯅꯨꯀꯣ, ꯅꯪꯒꯤꯗꯃꯛꯅꯦ ꯑꯩꯅ ꯇꯧꯔꯤꯁꯦ꯫ ꯇꯦꯛꯁꯁꯦ ꯑꯩ ꯊꯥꯅꯕꯤꯔꯒꯦ, ꯎꯅꯕꯅ ꯅꯪꯒꯤ꯫" "ꯑꯁ, ꯇꯥꯅꯤꯡꯗꯦꯀꯣ ꯄꯥꯕꯨꯡ, ꯑꯩ ꯊꯕꯛ ꯉꯥꯛꯇ ꯇꯧꯒꯦ, ꯊꯣꯛꯈ꯭ꯔꯣ꯫" ꯍꯥꯏꯔꯒ ꯃꯐꯤ ꯍꯣꯡꯈꯤ꯫ ꯖꯣꯏꯁꯨ ꯑꯁꯨꯝ ꯍꯥꯏꯔꯝꯃꯤ, "ꯑꯩꯗꯤ ꯍꯥꯏꯁꯤꯅꯤꯀꯣ, ꯅꯪ ꯁꯥꯔꯒ ꯇꯦꯛꯁ ꯊꯥꯔꯅꯤ, ꯑꯗꯨꯒ ꯅꯨꯃꯤꯠ ꯊꯥꯈ꯭ꯔꯒꯦꯀꯣ꯫" ꯍꯥꯏꯔꯒ ꯃꯆꯥꯅ ꯃꯈꯥ ꯇꯥꯔꯛꯇ꯭ꯔꯤꯉꯩ ꯊꯨꯅ ꯊꯣꯛꯈꯤꯔꯝꯃꯤ꯫ ꯐꯤꯔꯦꯞꯄ ꯃꯄꯥꯔꯣꯝꯗ ꯍꯥꯏꯔꯞ ꯌꯦꯡꯂꯝꯂꯒ ꯁꯣꯐꯥꯗ ꯆꯪꯁꯤꯜꯂꯒ ꯐꯝꯊꯩ꯫ ꯍꯣꯁꯄꯤꯇꯥꯜꯒꯤ CCTV ꯐꯨꯇꯦꯖꯀꯤ ꯔꯦꯀꯣꯔꯗ ꯃꯌꯥꯝꯗꯣ ꯄꯨꯂꯞꯅ ꯄꯦꯟ ꯗ꯭ꯔꯥꯏꯚꯇ ꯍꯥꯞꯄꯒ ꯄꯥꯏꯔꯛꯄꯅꯤ꯫ ꯑꯗꯨ ꯂꯦꯞꯇꯣꯞꯇ ꯊꯤꯡꯖꯤꯜꯂꯒ ꯐꯤꯠꯇꯤꯡ ꯍꯦꯛ ꯇꯧꯕ ꯅꯨꯃꯤꯠꯇꯒꯤ ꯇꯞꯅ ꯇꯞꯅ ꯌꯦꯡꯕ ꯍꯧꯔꯝꯃꯤ꯫ 3 ꯗꯦꯖꯃꯨꯛꯀꯤꯗꯤ ꯐꯪꯕ ꯉꯝꯂꯝꯗꯦ꯫ ꯃꯊꯪ ꯃꯊꯪ ꯁꯨꯝ ꯌꯦꯡꯕꯗ ꯃꯁꯛ ꯎꯒꯦ ꯐꯪꯗꯕ ꯅꯨꯄꯥ ꯑꯃꯅ ꯍꯩꯅ ꯇꯥꯝꯅꯥꯒꯤ ꯔꯨꯝꯗ ꯆꯪꯉꯛꯄꯗꯨ ꯎꯏ꯫ ꯇꯥꯝꯅꯥꯒꯤ ꯄꯥꯝꯕꯣꯝꯗ ꯏꯟꯖꯦꯛꯁꯟ ꯀꯥꯞꯈꯤꯕꯗꯨ ꯎꯔꯛꯄꯗ ꯃꯁꯥꯗꯨ ꯈꯪꯅꯤꯡꯕꯅ ꯁꯣꯏ ꯂꯥꯎꯈꯤ꯫ ꯀꯔꯤ ꯑꯣꯏꯔꯤꯕꯅꯣ, ꯀꯔꯤ ꯀꯥꯞꯂꯤꯕꯅꯣ ꯈꯟꯕꯗ ꯍꯦꯟꯅ ꯇꯨ ꯁꯨꯡꯈꯤ꯫ ꯑꯗꯨꯕꯨ ꯈꯪꯕꯗꯤ ꯉꯝꯗ꯭ꯔꯦ ꯃꯥꯅ ꯀꯥꯞꯈꯤꯕ ꯍꯤꯗꯥꯛꯇꯣ꯫ ꯃꯇꯧꯗꯨꯗ ꯍꯣꯁꯄꯤꯇꯥꯜꯁꯦ ꯁꯦꯐꯇꯤ ꯑꯣꯏꯗ꯭ꯔꯦ ꯍꯥꯏꯕ ꯈꯪꯂꯦ꯫ ꯆꯤꯡꯅꯕ ꯁꯨꯝ ꯁꯨꯝ ꯍꯦꯜꯂꯛꯄꯅ ꯃꯊꯪ ꯃꯊꯪ ꯌꯦꯡꯕꯗ ꯏꯅꯧ ꯅꯧꯕꯗ ꯅꯍꯥꯟꯒꯤ ꯔꯦꯀꯣꯔꯗꯤꯡꯗꯨꯁꯨ ꯇꯥꯝꯅꯥꯅ ꯇꯨꯝꯂꯤꯉꯩ ꯆꯞ ꯃꯥꯟꯅꯅ ꯃꯤꯁꯛꯇꯨꯅ ꯍꯤꯗꯥꯛ ꯀꯥꯞꯄꯒꯤ ꯔꯦꯀꯣꯔꯗꯤꯡꯗꯨꯁꯨ ꯊꯦꯡꯅꯔꯦ꯫ ꯐꯨꯛ ꯍꯧꯒꯠꯂꯛꯏ꯫ ꯗ꯭ꯔꯦꯁ ꯍꯣꯡꯗꯦ, ꯒꯥꯔꯤꯒꯤ ꯁꯣ ꯇꯥꯞ ꯄꯥꯏꯔꯒ ꯍꯣꯁꯄꯤꯇꯥꯜ ꯂꯣꯝꯗ ꯌꯥꯡꯅ ꯊꯧꯔꯛꯏ꯫ ꯌꯧꯔꯛꯂꯦ꯫ ꯒꯥꯔꯤꯗꯨ ꯃꯦꯟ ꯗꯣꯔ ꯃꯃꯥꯡꯗ ꯈꯥꯝꯃꯝꯃꯒ ꯆꯪꯉꯛꯄꯗꯣ ꯃꯌꯥꯝꯗꯨ ꯃꯥꯒꯤ ꯐꯤꯕꯝꯗꯨꯗ ꯂꯣꯏꯅ ꯉꯛꯅꯔꯝꯃꯤ꯫ ꯀꯩꯗꯧꯕ ꯌꯥꯎꯔꯕꯅꯣ ꯐꯥꯎ ꯆꯤꯡꯅꯔꯝꯃꯤ꯫ ꯍꯪꯖꯤꯜꯂꯨꯕꯁꯨ ꯉꯝꯈꯤꯗꯦ꯫ ꯃꯌꯥꯝꯅ ꯌꯦꯡꯂꯛꯂꯤꯕ ꯄꯨꯝꯅꯃꯛꯇꯣ ꯃꯍꯥꯛ ꯎꯔꯨꯗꯦ꯫ ꯄ꯭ꯔꯞ ꯄ꯭ꯔꯞ ꯇꯥꯝꯅꯥꯒꯤ ꯔꯨꯝꯗ ꯆꯪꯉꯛꯄꯗ ꯁꯨꯔꯨꯅ ꯍꯤꯗꯥꯛ ꯀꯥꯞꯇꯣꯏ ꯇꯧꯔ ꯂꯩꯔꯝꯃꯤ꯫ ꯆꯪꯁꯤꯟꯈꯤ ꯌꯥꯝ ꯊꯨꯅ, ꯈꯨꯗꯥꯡ ꯇꯥꯞ ꯐꯥꯏ, ꯁꯥꯎꯔꯞ ꯉꯪꯗꯨꯅ ꯍꯥꯏꯈꯤ, "ꯁꯤ ꯀꯩ ꯍꯤꯗꯥꯛꯅꯣ?" ꯍꯤꯡꯕ ꯇꯥꯕꯅꯤ ꯊꯋꯥꯏꯁꯤꯅ ꯂꯩꯔꯝꯕꯒꯤ꯫ ꯅꯨꯡꯉꯥꯏꯕ ꯇꯥꯡꯀꯛꯅ ꯀꯗꯥꯏꯗ? ꯈꯟꯕ ꯍꯦꯟꯃꯟꯕꯒꯤ ꯋꯥꯈꯜꯁꯤꯅ ꯋꯥꯕꯅꯤ꯫ ꯑꯣꯟꯕ ꯇꯣꯏꯃꯟꯕꯒꯤ ꯍꯣꯡꯕꯅꯤ꯫ ꯀꯨꯝꯖꯥ ꯀꯌꯥꯒꯤ ꯀꯨꯏꯔꯕ ꯑꯃꯟꯕ ꯋꯥꯔꯤ, ꯀꯅꯥꯅ ꯑꯅꯧꯕ ꯃꯌꯦꯛ ꯍꯥꯞꯆꯤꯟꯕꯤꯔꯛꯀꯅꯤ? ꯉꯥꯏꯔꯤꯕꯅꯤ ꯑꯃꯟꯕ ꯁꯛꯇꯝꯁꯤꯕꯨ ꯑꯅꯧꯕ ꯃꯆꯨ ꯁꯪꯕ ꯍꯩꯕ ꯆꯤꯇ꯭ꯔꯀꯥꯔ ꯑꯃ꯫ ꯗꯣꯛꯇꯔꯗꯨꯅ ꯍꯪꯉꯛꯂꯤꯕ ꯋꯥꯍꯪꯗꯣ ꯈꯨꯝꯕ ꯉꯝꯈꯤꯗꯦ꯫ ꯍꯨꯔꯥꯟꯕ ꯑꯔꯣꯠꯄ ꯊꯕꯛ ꯇꯧꯔꯝꯕꯒꯤ ꯃꯃꯤꯠ ꯃꯅꯥꯗꯣ ꯁꯪꯇ꯭ꯔꯤꯛ ꯂꯥꯎꯏ꯫ ꯃꯉꯣꯟꯗ ꯁꯥꯎꯔꯪ ꯆꯤꯡꯅꯗꯨꯅ ꯌꯦꯡꯉꯛꯂꯤꯕ ꯗꯣꯛꯇꯔꯗꯨꯗ ꯃꯤꯠꯆꯥꯟꯅꯕꯁꯨ ꯉꯝꯈꯤꯗ꯭ꯔꯦ꯫ ꯃꯤꯠꯌꯦꯡꯅ ꯇꯥꯈ꯭ꯔꯦ, ꯑꯔꯥꯟꯕ ꯑꯃ ꯇꯧꯔꯦ꯫ ꯃꯁꯥꯗꯨ ꯅꯤꯛꯂꯛꯏ꯫ ꯇꯨꯈꯣꯡ ꯆꯞ ꯌꯨꯡꯈꯤ꯫ ꯅꯨꯄꯥꯁꯤꯁꯨ ꯈꯨꯝꯃꯛꯇꯕꯗꯨꯗ ꯇꯞꯅ ꯍꯪꯉꯝꯕ ꯈꯣꯟꯖꯦꯜ ꯑꯁꯥꯎꯕꯒꯤ ꯁꯛꯐꯝꯗ ꯑꯣꯟꯈꯤ꯫ "ꯁꯤ ꯀꯩꯅꯣ?" ꯋꯥꯔꯗꯇꯨꯒꯤ ꯋꯥꯡꯃ ꯅꯛꯅ ꯂꯩꯔꯝꯕ ꯁ꯭ꯇꯥꯐ ꯈꯔ ꯆꯪꯁꯤꯟꯅꯔꯛꯏ꯫ ꯗꯣꯛꯇꯔꯗꯨꯒꯤ ꯑꯐꯤꯡ ꯑꯐꯥꯏ ꯑꯣꯏꯕ ꯃꯇꯧꯗ ꯃꯇꯨꯡ ꯏꯟꯅꯔꯛꯈꯤꯕ ꯈꯔꯁꯨ ꯌꯥꯎꯔꯤ꯫ ꯃꯅꯨꯡ ꯆꯪꯁꯤꯜꯂꯒ ꯊꯣꯡꯖꯤꯜ ꯋꯥꯏꯔꯞ ꯂꯦꯞꯄꯤ꯫ ꯅꯨꯃꯤꯗꯥꯡꯅꯤꯅ ꯁ꯭ꯇꯥꯐ ꯃꯁꯤꯡꯗꯤ ꯍꯟꯊꯩ꯫ ꯂꯩꯅꯔꯝꯕ ꯐꯤꯕꯝꯁꯤꯡ, ꯍꯥꯏꯕꯗꯤ ꯁꯨꯔꯨꯒꯤ ꯃꯁꯥ ꯅꯤꯛꯄ ꯐꯤꯕꯝ, ꯗꯣꯛꯇꯔꯗꯨꯒꯤ ꯑꯁꯥꯎꯕ ꯁꯛꯇꯝ, ꯀꯔꯤꯒꯨꯝꯕ ꯑꯃꯗꯤ ꯇꯧꯔꯦ ꯈꯪꯅꯈꯤ꯫ ꯃꯅꯥ ꯃꯅꯤꯟ ꯅꯥꯏꯅꯗꯅꯕ ꯌꯥꯝꯅ ꯊꯨꯅ ꯊꯕꯥꯛ ꯈꯛꯇꯤ ꯔꯨꯝ ꯂꯩꯍꯧꯔꯒ ꯕꯣꯔꯤꯁꯅ ꯃꯌꯥꯝ ꯄꯨꯜꯂꯞ ꯄꯨꯊꯣꯛꯈꯤꯔꯝꯃꯤ, ꯃꯥꯁꯨ ꯌꯥꯎꯅ꯫ ꯁꯣꯔ ꯃꯄꯤ ꯍꯣꯟꯅ ꯊꯛ ꯊꯛ ꯅꯤꯛꯄꯁꯨ ꯍꯦꯜꯂꯛꯏ꯫ ꯀꯤꯃꯟꯕꯒꯤ ꯀꯞꯄꯁꯨ ꯀꯞꯄꯛꯏ꯫ ꯁꯨꯔꯨꯒꯤ ꯃꯑꯣꯡꯁꯤꯅ ꯐꯤꯔꯦꯞꯄꯗꯤ ꯍꯦꯟꯅ ꯍꯦꯟꯅ ꯁꯥꯎꯒꯠꯅꯕꯒꯤ ꯃꯔꯝ ꯑꯃ ꯑꯣꯏꯔꯛꯏ꯫ "ꯑꯩꯒꯤ ꯀꯦꯕꯤꯟꯗ ꯊꯨꯅ ꯂꯥꯛꯑꯣ" ꯍꯥꯏꯔꯒ ꯑꯁꯥꯎꯕꯒꯤ ꯁꯥꯍꯨꯝ ꯑꯃ ꯂꯣꯏꯅꯗꯨꯅ ꯊꯣꯛꯈꯤ꯫ ꯋꯥ ꯉꯥꯡꯒꯟꯗꯕ, ꯁꯥꯎꯒꯟꯗꯕ ꯗꯣꯛꯇꯔꯗꯣ ꯊꯕꯥ ꯁꯨꯔꯨꯗ ꯌꯦꯡꯂꯤ꯫ ꯃꯥꯅ ꯃꯌꯥꯝ ꯃꯔꯛꯇꯒꯤ ꯈ꯭ꯋꯥꯏꯗꯒꯤ ꯊꯥꯖꯅ ꯅꯨꯡꯁꯤꯅ ꯂꯣꯏꯅꯕꯅꯤ꯫ ꯑꯗꯨꯕꯨ ꯁꯨꯝꯕ ꯀ꯭ꯔꯥꯏꯝ ꯑꯣꯏꯕ ꯊꯕꯛꯁꯦ ꯇꯧꯔꯝꯒꯅꯤ ꯍꯥꯏꯕꯗꯤ ꯈꯜꯂꯨꯗꯦ ꯃꯥꯅꯁꯨ꯫ ꯋꯥꯍꯩ ꯑꯃꯠꯇ ꯍꯥꯏꯔꯝꯗ ꯊꯣꯛꯈꯤ꯫ ꯇꯥꯝꯅꯥꯗ ꯍꯥꯏꯐꯦꯠ ꯌꯦꯡꯂꯝꯂꯒ ꯃꯄꯤ ꯇꯩꯊꯣꯛꯂꯒ ꯔꯨꯝꯗꯨꯗꯒꯤ ꯊꯣꯔꯛꯂꯦ꯫ ꯐꯤꯔꯦꯞꯄꯒꯤ ꯀꯦꯕꯤꯟꯗ ꯆꯪꯉꯛꯄꯗ ꯊꯕꯥꯒ ꯐꯤꯔꯦꯞꯄꯒ ꯂꯩꯔꯝꯃꯤ꯫ ꯃꯅꯥꯛ ꯆꯪꯁꯤꯜꯂꯒ ꯏꯀꯣꯏ ꯀꯣꯏꯅ ꯍꯪꯒꯣꯏꯅ ꯂꯦꯞꯄꯤ ꯇꯦꯕꯜ ꯋꯥꯡꯃꯗ꯫ ꯐꯤꯔꯦꯞꯄ ꯈꯣꯟꯖꯦꯜ ꯅꯦꯝꯗꯦ꯫ "ꯑꯦꯛꯁꯄ꯭ꯂꯦꯟ ꯊꯨꯅ ꯇꯧꯔꯣ, ꯄꯨꯂꯤꯁ ꯀꯧꯗ꯭ꯔꯤꯉꯩꯗ꯫ ꯏꯟꯇꯔꯣꯒꯦꯁꯟꯁꯦ ꯄꯨꯂꯤꯁꯅ ꯇꯧꯍꯟꯕꯒ ꯑꯩꯈꯣꯏꯅ ꯇꯧꯕꯒ ꯀꯔꯝꯕ ꯄꯥꯝꯃꯤ? ꯑꯄꯥꯝꯕ ꯈꯜꯂꯣ꯫ ꯑꯩꯅ ꯋꯥ ꯍꯪꯕꯗ ꯂꯣꯠꯂꯒ ꯅꯪ ꯆꯦꯟꯕ ꯉꯝꯒꯅꯤ ꯈꯟꯕ꯭ꯔꯥ? ꯂꯣꯠꯄ ꯌꯥꯔꯣꯏ, ꯆꯦꯟꯕꯁꯨ ꯌꯥꯔꯣꯏ, ꯄ꯭ꯔꯨꯐ ꯂꯩꯔꯕꯅꯤ꯫" ꯁꯨꯔꯨ ꯈꯣꯟꯖꯦꯜ ꯅꯤꯛꯂꯛꯏ꯫ ꯀꯞꯄ ꯊꯤꯡꯒꯠꯂꯤ꯫ ꯀꯞꯄꯃꯛꯇꯤ ꯑꯣꯏꯗ꯭ꯔꯕꯁꯨ ꯈꯣꯟꯖꯦꯜꯗꯨꯗ ꯈꯪꯉꯤ ꯀꯞꯄ ꯈꯥꯡꯖꯤꯟꯕꯅꯤ ꯍꯥꯏꯕ꯫ "ꯑꯩꯉꯣꯟꯗ ꯄꯥꯎꯈꯨꯝ ꯂꯩꯇꯦ, ꯁꯥꯔ꯫" ꯊꯕꯥꯅ ꯋꯥ ꯉꯥꯡꯗꯕꯤ ꯆꯪꯁꯤꯜꯂꯒ ꯈꯖꯥꯏꯗꯨꯗ ꯑꯣꯟ ꯑꯣꯟꯗꯅ ꯁꯦꯠ ꯁꯦꯠ ꯊꯥꯖꯤꯜꯂꯤ꯫ ꯀꯌꯥꯗꯤ ꯐꯤꯡꯗꯅ ꯍꯥꯏꯔꯛꯈꯤ, "ꯅꯪꯅꯤ ꯑꯩꯅ ꯃꯐꯝꯁꯤꯗ ꯕꯦꯁ ꯑꯦꯝꯄ꯭ꯂꯣꯌꯤ ꯑꯃꯅꯤ ꯍꯥꯏꯅ ꯈꯟꯒꯠꯂꯒ ꯊꯝꯕꯁꯦ꯫" ꯊꯕꯥꯅ ꯈꯨꯄꯥꯛꯅ ꯊꯥꯔꯛꯈꯤꯕꯗꯨ ꯁꯨꯔꯨ ꯃꯄꯤ ꯇꯞ ꯇꯞ ꯇꯥꯔꯛꯏ꯫ ꯈꯨꯄꯥꯛꯇꯨꯒꯤ ꯅꯠꯇꯦ, ꯆꯩꯅꯥꯅ ꯅꯠꯇꯦ, ꯊꯕꯥꯒꯤ ꯃꯤꯅꯨꯡꯁꯤꯗꯨꯒꯤ ꯆꯩꯅꯥꯅꯤ꯫ ꯋꯥ ꯀꯌꯥ ꯉꯥꯡꯗꯕ ꯅꯨꯄꯥꯗꯧꯅ ꯇꯧꯕ ꯊꯕꯥꯅ ꯃꯇꯝ ꯑꯌꯥꯝꯕꯗ ꯃꯥꯒꯤ ꯑꯋꯥꯕꯗ ꯃꯇꯦꯡ ꯂꯧꯗꯨꯅ ꯑꯁꯨꯝꯅ ꯂꯥꯛꯄꯅꯤ꯫ ꯊꯕꯥꯁꯤ ꯃꯥꯅꯁꯨ ꯌꯥꯝ ꯅꯨꯡꯁꯤꯕꯅꯤ꯫ ꯁꯥꯎꯔꯕꯁꯨ ꯐꯤꯡꯗꯕ ꯊꯕꯥꯅꯤ꯫ ꯃꯥꯒꯤ ꯍꯥꯏꯅꯤꯡꯕꯗꯣ ꯃꯈꯥ ꯇꯥꯔꯛꯏ꯫ "ꯅꯪꯅ ꯁꯤꯃ ꯂꯩꯇ꯭ꯔꯦ ꯍꯥꯏꯕꯗ ꯑꯩꯅ ꯀꯩ ꯇꯧꯗꯕ ꯌꯥꯎꯈꯤꯕꯒꯦ? ꯆꯦꯡ ꯋꯥꯅꯕ ꯊꯝꯕ ꯁꯦꯜ ꯐꯥꯎ ꯂꯧꯊꯣꯛꯂꯒ ꯄꯤꯕꯅꯤ꯫ ꯊꯤꯕꯣꯡꯁꯤꯅ ꯂꯥꯝꯍꯜꯂꯒ ꯊꯝꯂꯒ ꯅꯪꯁꯦ ꯌꯥꯝꯅ ꯑꯉꯥꯡ ꯑꯣꯏꯅ ꯏꯃꯨꯡ ꯄꯨꯕꯅꯤꯀꯣ ꯍꯥꯏꯅ ꯅꯪꯅ ꯍꯦꯟꯅ ꯂꯨꯝꯕꯅꯤ꯫ ꯑꯑꯣꯛꯄ ꯅꯥꯏꯗꯕꯒꯤ ꯑꯍꯦꯟꯕ ꯁꯦꯜ ꯄꯥꯝꯕ꯭ꯔꯥ ꯅꯪ?" ꯁꯨꯔꯨ ꯍꯤꯛ ꯍꯤꯛ ꯃꯈꯣꯜ ꯊꯣꯛꯇꯕꯤ ꯀꯞꯄꯤ, ꯑꯃꯨꯛꯁꯨ ꯂꯦꯞꯄꯤ꯫ ꯃꯄꯤꯗꯨꯁꯨ ꯃꯈꯨꯠ ꯅꯥꯝꯃꯅ ꯑꯃꯨꯛꯃꯨꯛ ꯊꯥꯡꯒꯠꯂꯒ ꯇꯩꯊꯣꯛꯂꯒ ꯀꯞꯄꯤ꯫ ꯊꯕꯥꯅ ꯃꯈꯥ ꯇꯥꯔꯛꯏ, "ꯀꯅꯥꯅ ꯅꯪꯉꯣꯟꯗ ꯇꯧꯍꯟꯕꯅꯣ ꯊꯕꯛꯁꯦ?" ꯁꯨꯔꯨ ꯅꯣꯟꯊꯔ ꯂꯩꯈ꯭ꯔꯦ꯫ ꯃꯤꯠꯆꯥꯟꯅꯕ ꯉꯝꯗꯦ꯫ ꯅꯥꯁꯣꯟ ꯄꯤꯛꯅ ꯀꯞꯄꯒ, "I'm sorry, ꯏꯆꯦ ꯊꯕꯥ꯫" ꯊꯕꯥ ꯑꯃꯨꯛꯁꯨ ꯁꯦꯠ ꯂꯥꯎ ꯊꯥꯖꯤꯟꯈꯤ꯫ "ꯅꯪꯒꯤ ꯁꯣꯔꯤꯗꯣ ꯑꯩꯅ ꯑꯦꯛꯁꯦꯞ ꯇꯧꯗꯦ꯫ ꯁꯥꯔ, ꯑꯩ ꯄꯨꯂꯤꯁꯇ ꯐꯣꯟ ꯇꯧꯒꯦ꯫ ꯑꯗꯨ ꯅꯠꯇ꯭ꯔꯒꯗꯤ ꯃꯔꯣꯜ ꯊꯣꯛꯂꯔꯣꯏ꯫" ꯍꯥꯏꯔꯒ ꯊꯣꯛꯈ꯭ꯔꯦ꯫ ꯑꯗꯨꯁꯨ ꯐꯤꯔꯦꯞꯄ ꯈꯥꯝꯂꯨꯗꯦ꯫ ꯁꯨꯔꯨꯅꯁꯨ ꯃꯔꯥꯜ ꯌꯥꯖꯔꯒ ꯈꯥꯝꯃꯛꯀꯗ꯭ꯔꯥ ꯍꯥꯏꯅ ꯊꯕꯥꯁꯨ ꯑꯁꯥꯗꯤ ꯊꯝꯕꯅꯤ꯫ ꯑꯗꯨꯕꯨ ꯁꯨꯔꯨꯁꯤ ꯃꯅꯨꯡ ꯀꯟꯕꯤ ꯑꯃꯁꯨ ꯑꯣꯏꯔꯝꯃꯤ꯫ ꯑꯈꯥꯡ ꯀꯟꯕꯤ ꯑꯣꯏꯕꯗ ꯅꯠꯇꯅ ꯍꯦꯟꯅ ꯋꯥꯔꯧꯏ ꯊꯕꯥ ꯃꯑꯣꯡꯗꯣ ꯁꯨꯔꯨꯒꯤ꯫ ꯅꯨꯡꯁꯤꯔꯝꯕꯗꯣ ꯑꯃꯨꯛꯀ ꯍꯦꯟꯅ ꯁꯥꯎꯅꯤꯡꯗꯨꯅ ꯌꯥꯡꯅ ꯆꯠꯂꯤ ꯑꯣꯐꯤꯁꯀꯤ ꯐꯣꯟ ꯂꯩꯕꯔꯣꯝꯗ꯫ ꯀꯨꯏꯗꯦ ꯗꯤꯁꯇ꯭ꯔꯤꯛ ꯄꯨꯂꯤꯁ ꯂꯥꯛꯇꯨꯅ ꯁꯨꯔꯨ ꯄꯨꯈꯠꯈꯤꯕꯗꯣ꯫ ꯍꯌꯦꯡꯒ ꯉꯥꯏꯕ ꯅꯠꯇꯦ, ꯑꯍꯤꯡꯗꯨꯗ ꯑꯗꯨꯝ ꯄꯨꯈꯠꯈ꯭ꯔꯦ꯫ ꯃꯌꯥꯝꯁꯤꯡꯗꯨ ꯊꯥꯖꯗꯕꯅꯁꯨ ꯂꯣꯏꯔꯦ, ꯑꯗꯨꯒ ꯉꯛꯄꯅꯁꯨ ꯂꯣꯏꯔꯦ꯫ ꯅꯨꯡꯉꯥꯏꯇꯕꯁꯨ ꯐꯥꯎꯏ, ꯍꯥꯏꯕꯕꯨ ꯑꯃꯨꯛꯀꯁꯨ ꯑꯔꯥꯟꯕ ꯇꯧꯔꯗꯤ ꯐꯥꯈꯤꯁꯅꯨ ꯍꯥꯏꯅꯔꯝꯃꯤ꯫ ꯃꯥ ꯑꯃꯅ ꯁꯨꯃꯥꯏꯅ ꯇꯧꯔꯒ ꯑꯩꯈꯣꯏ ꯃꯌꯥꯝꯁꯨ ꯁꯥꯔꯅ ꯊꯥꯖꯈꯤꯗꯅꯕ ꯊꯕꯛꯅꯤ꯫ ꯌꯥꯝ ꯊꯧꯅꯥ ꯐꯕꯤ, ꯌꯥꯝ ꯆꯝꯕꯤꯒ ꯁꯥꯔꯒ ꯌꯥꯝ ꯉꯛꯇ꯭ꯔꯥ? ꯍꯣꯁꯄꯤꯇꯥꯜꯁꯦ ꯃꯨꯠꯍꯜꯂꯒꯦ ꯍꯥꯏꯔ ꯈꯪꯗꯦ꯫ ꯊꯥꯖꯗꯕ ꯃꯐꯝꯗ ꯀꯩ ꯂꯩꯔꯝꯃꯤ ꯍꯥꯏꯗꯨꯅꯤ꯫ ꯌꯥꯝꯗꯤ ꯊꯥꯖꯗꯦ꯫ ꯄꯦꯁꯦꯟ ꯂꯣꯏꯅꯕ ꯌꯥꯝ ꯍꯩ ꯍꯥꯏꯔꯒ ꯃꯥꯗꯤ ꯌꯥꯝ ꯐꯖ ꯂꯣꯏꯅꯔꯝꯃꯤꯅꯦ꯫ ꯄꯦꯁꯦꯟ ꯖꯥꯠ ꯊꯤꯕꯁꯦ ꯃꯉꯣꯟꯗ ꯑꯩꯈꯣꯏꯅ ꯅꯝ ꯅꯝꯗꯅ ꯁꯦꯟꯅꯍꯟꯕꯗ ꯍꯣꯏ ꯍꯣꯏ ꯍꯥꯏꯅ ꯂꯣꯏ ꯌꯥꯖꯕꯅꯤ꯫ ꯑꯃꯨꯛꯁꯨ ꯅꯨꯡꯉꯥꯏꯇꯦ꯫ ꯄꯦꯁꯦꯟꯅ ꯃꯁꯝ ꯈꯔ ꯐꯣꯏꯕꯤ, ꯈꯨꯄꯥꯛꯅ ꯈꯔ ꯊꯥꯕꯤ, ꯀꯤꯟꯅ ꯈꯔꯁꯨ ꯁꯨꯔꯝ ꯇꯧꯕꯤꯕꯅꯤ꯫ ꯑꯩꯁꯨ ꯄꯦꯁꯦꯟ ꯃꯌꯥꯝꯅ ꯔꯦꯒꯤꯡ ꯇꯧꯕꯤꯔꯦꯅ ꯁꯤꯝꯄꯦꯇꯤ ꯄꯣꯛꯄꯤꯔꯝꯃꯤꯅꯤ꯫ ꯅꯠꯇꯦꯕ, ꯀꯩꯅꯣꯕ ꯃꯥꯅ ꯈꯜꯂꯝꯃꯤꯗꯣ? ꯃꯀꯣꯛ ꯑꯣꯏꯕ ꯃꯤꯁꯛ ꯑꯃꯗꯤ ꯌꯥꯎꯔꯤꯀꯣ꯫ ꯍꯣꯁꯄꯤꯇꯥꯜꯁꯦ ꯃꯨꯠꯂꯗꯤ ꯑꯩꯈꯣꯏ ꯀꯥꯏꯗ ꯌꯨꯝ ꯄꯨꯕ ꯉꯝꯗꯣꯏꯅꯣ? ꯃꯥꯏ ꯃꯄꯥ ꯀꯤꯁꯣꯔꯗꯨꯒ ꯈꯪꯂꯛꯑꯗꯤꯅꯦ ꯁꯂꯥꯛ ꯁꯥꯅꯤ꯫ ꯍꯣꯁꯄꯤꯇꯥꯜ ꯊꯨꯒꯥꯏꯒꯦꯕꯨ ꯍꯥꯏꯔꯛꯀꯅꯤ꯫ ꯌꯧ ꯌꯧ ꯒ꯭ꯔꯥꯎꯟ ꯐ꯭ꯂꯣꯔꯗꯨꯗ ꯋꯥꯔꯤ ꯇꯧꯔꯤꯉꯩ ꯐꯤꯔꯦꯞꯄꯁꯨ ꯀꯦꯕꯤꯟ ꯃꯅꯨꯡꯗꯩ ꯊꯣꯔꯛꯏ꯫ ꯃꯌꯥꯝꯁꯤꯡꯗꯣ ꯃꯉꯣꯟꯗ ꯂꯣꯏꯅ ꯌꯦꯡꯂꯒ ꯋꯥꯔꯤ ꯁꯥꯟꯅꯈꯤꯕꯗꯣ ꯃꯥꯁꯨ ꯃꯉꯣꯟꯗ ꯀꯔꯤ ꯑꯁꯣꯏꯕ ꯂꯩꯔꯕꯅꯣ ꯈꯜꯂꯤ꯫ ꯃꯁꯥꯗ ꯀꯣꯏꯌꯦꯡ ꯌꯦꯡꯕꯗ ꯃꯁꯥꯅ ꯃꯁꯥꯗ ꯑꯁꯣꯏꯕ ꯑꯃꯠꯇ ꯄꯨꯊꯣꯛꯄ ꯉꯝꯂꯝꯗꯦ꯫ ꯃꯌꯥꯝꯅ ꯃꯉꯣꯟꯗ ꯌꯦꯡꯉꯛꯂꯤꯕ ꯃꯤꯠꯌꯦꯡꯗꯨꯗ ꯈꯣꯡꯒꯨꯜ ꯂꯤꯔꯒ ꯃꯈꯣꯡꯅ ꯌꯦꯡꯊꯕꯗ ꯆꯄꯟ ꯇꯣꯡꯂꯝꯗ꯭ꯔꯦ꯫ ꯃꯁꯥꯗꯨ ꯏꯅꯥꯞꯅ ꯍꯦꯛ ꯅꯥꯞꯄꯗꯅ ꯁꯔꯠꯇꯨꯃꯒ ꯌꯨꯝꯗ ꯅꯩꯅꯕ ꯄꯦꯟꯇꯨꯃꯒ ꯑꯗꯨꯒ ꯆꯄꯜꯗꯨꯃꯗꯤ ꯇꯣꯡꯂꯝꯗ꯭ꯔꯦ꯫ ꯃꯌꯨꯝꯗ ꯂꯩꯕꯒꯤ ꯅꯤꯡꯊꯤꯅ ꯍꯥꯠꯇꯕ ꯁꯝꯍꯥꯠꯇꯣ ꯀꯌꯥꯗꯤ ꯍꯦꯛ ꯄꯛꯆꯔꯤꯕ꯫ ꯗ꯭ꯔꯦꯁ ꯁꯦꯠ ꯆꯥꯕꯗ ꯀꯣꯝꯅ ꯌꯦꯡꯕ ꯅꯨꯡꯉꯥꯏꯇꯅ ꯁꯦꯠꯇꯦ꯫ ꯁꯔꯠꯇꯨ ꯃꯁꯥꯗ ꯈꯤꯇꯪ ꯅꯞꯂꯞ ꯇꯧꯔꯒ ꯂꯤꯠꯂꯤ꯫ ꯑꯗꯨꯅ ꯍꯦꯟꯅ ꯍꯣꯠ ꯑꯣꯏꯈꯤ ꯁꯕꯥꯟꯗꯣ꯫ ꯉꯁꯥꯏ ꯄꯨꯂꯤꯁꯀ ꯋꯥꯔꯤ ꯁꯥꯕ, ꯑꯗꯩ ꯉꯁꯥꯏꯗꯒꯤ ꯃꯥꯅ ꯃꯐꯝꯁꯤꯗ ꯂꯩꯕꯁꯦ ꯃꯈꯣꯡꯗ ꯆꯄꯜ ꯇꯣꯡꯗꯦ ꯍꯥꯏꯕ ꯃꯥ ꯈꯜꯂꯨꯗꯦ꯫ ꯃꯃꯤꯠꯇꯣ ꯑꯃꯨꯛꯇꯪ ꯎꯏꯁꯤꯜꯂꯒ ꯏꯀꯥꯏꯕ ꯈꯥꯡꯈꯤ꯫ ꯄꯥꯈꯪꯅꯤꯅ ꯈꯔ ꯏꯀꯥꯏꯕꯅꯤ꯫ ꯃꯌꯥꯝ ꯃꯃꯥꯡꯗ ꯃꯥꯒꯤ ꯑꯔꯦꯝꯕ ꯁꯔꯨꯛꯈꯛ ꯎꯍꯟꯅꯤꯡꯕꯒꯤ ꯋꯥꯈꯜꯁꯦ ꯄꯥꯈꯪ ꯈꯨꯗꯤꯡꯃꯛꯀꯤ ꯋꯥꯈꯜꯅꯤ꯫ ꯑꯗꯨꯅ ꯃꯥꯁꯨ ꯁꯨꯝꯕ ꯃꯊꯣꯡ ꯆꯥꯗꯕ ꯃꯑꯣꯡꯁꯦ ꯃꯌꯥꯝ ꯃꯃꯥꯡꯗ ꯎꯍꯟꯅꯤꯡꯂꯝꯗꯦ꯫ ꯕꯣꯔꯤꯁꯅ, "ꯑꯩꯈꯣꯏ ꯁꯥꯔꯁꯦ ꯅꯩꯔꯦꯍꯦ, ꯊꯋꯥꯏ ꯈꯨꯌꯥꯎꯁꯦ꯫" ꯊꯣꯏꯅ ꯃꯨꯔꯨꯝ ꯃꯨꯔꯨꯝ ꯁꯣꯜꯂꯒ ꯕꯣꯔꯤꯁꯇ ꯍꯥꯏꯔꯛꯏ, "ꯃꯐꯝꯅ ꯃꯇꯝꯅꯅꯤ, ꯑꯗꯣ ꯃꯥꯅ ꯀꯃꯥꯏ ꯆꯤꯡꯅꯗꯅ ꯂꯥꯛꯏꯅꯣ?" ꯐꯤꯔꯦꯞꯄꯅ ꯀꯧꯔꯒ, ꯊꯣꯏ, ꯅꯥꯏꯠ ꯇꯥꯕ ꯁ꯭ꯇꯥꯐ ꯂꯣꯏꯅ ꯀꯟꯐꯔꯦꯟꯁ ꯔꯨꯝꯗ ꯂꯥꯛꯑꯣꯅ ꯀꯧꯔꯣ, ꯑꯩ ꯉꯥꯏꯔꯝꯃꯒꯦ꯫" ꯍꯥꯏꯔꯝꯂꯒ ꯅꯥꯊꯩꯔꯛꯂꯦ ꯃꯌꯥꯝꯒꯤ ꯃꯤꯠꯌꯦꯡ ꯃꯔꯛꯇꯒꯤ꯫ ꯀꯦꯕꯤꯟꯗ ꯆꯪꯂꯒ ꯃꯥꯅ ꯅꯥꯏꯠ ꯇꯥꯕꯗ ꯇꯣꯡꯕ ꯆꯄꯜꯗꯨ ꯇꯣꯡꯁꯤꯜꯂꯒ ꯀꯟꯐꯔꯦꯟꯁ ꯔꯨꯝꯗ ꯆꯪꯉꯛꯏ꯫ ꯁ꯭ꯇꯥꯐ ꯈꯔ ꯑꯃ ꯂꯥꯛꯂꯝꯃꯤ, ꯈꯔ ꯑꯃꯗꯤ ꯋꯥꯠꯂꯝꯃꯤ꯫ ꯈꯔꯗꯨꯁꯨ ꯃꯔꯤ ꯃꯔꯤ ꯆꯪꯅꯔꯛꯏ꯫ ꯁ꯭ꯋꯤꯄꯔꯗꯒꯤ ꯀꯨꯛ ꯂꯣꯏꯅ ꯌꯥꯎꯔꯝꯃꯤ꯫ ꯉꯁꯤꯒꯤ ꯏꯟꯁꯤꯗꯦꯟꯠꯁꯤꯗ ꯃꯥꯌꯣꯛꯅꯍꯧꯕ ꯁ꯭ꯇꯥꯐ ꯈꯨꯗꯤꯡꯃꯛ ꯑꯃꯠꯇ ꯆꯤꯠꯊꯔꯝꯗꯦ꯫ ꯃꯥꯁꯨ ꯃꯥꯒꯤ ꯃꯐꯝꯗ ꯆꯪꯁꯤꯜꯂꯒ ꯐꯝꯊꯔꯛꯏ꯫ ꯃꯌꯥꯝ ꯄꯨꯂꯞ ꯁꯨꯕꯗꯨꯗ, "ꯌꯥꯔꯕ? ꯉꯔꯪ ꯉꯔꯪ ꯂꯥꯡꯗꯣꯏ ꯑꯣꯏꯔꯗꯤ ꯂꯥꯡꯉꯨ꯫ ꯂꯥꯡꯕ ꯂꯣꯏꯔꯀꯥꯟꯗ ꯑꯩ ꯋꯥ ꯈꯔ ꯍꯥꯏꯒꯦ꯫" ꯊꯝꯕꯥꯅ, "ꯁꯥꯔ, ꯍꯥꯏꯕꯤꯔꯣ꯫" "ꯑꯣꯀꯦ꯫ ꯉꯁꯤ ꯌꯥꯝ ꯊꯥꯖꯗꯕ, ꯂꯥꯏꯕꯛ ꯊꯤꯕ ꯊꯧꯗꯣꯛ ꯑꯃ ꯍꯣꯁꯄꯤꯇꯥꯜꯁꯤꯗ ꯊꯣꯛꯈ꯭ꯔꯦ꯫ ꯃꯈꯥ ꯇꯥꯕꯗꯤ ꯊꯣꯛꯇꯕ ꯑꯣꯏꯁꯅꯨ꯫ ꯌꯥꯝꯅ ꯏꯀꯥꯏꯅꯤꯡꯉꯥꯏ ꯑꯣꯏꯕ, ꯍꯣꯁꯄꯤꯇꯥꯜꯁꯤꯒꯤ ꯌꯥꯝꯅ ꯃꯤꯡꯆꯠ ꯊꯤꯅꯤꯡꯉꯥꯏ ꯑꯣꯏꯕ ꯊꯧꯗꯣꯛꯅꯤ꯫" ꯈꯣꯟꯖꯦꯜ ꯐꯪꯉꯦ, ꯂꯨꯝ ꯂꯨꯝ ꯂꯥꯎꯔꯒ ꯆꯠꯂꯤ꯫ ꯃꯔꯨ ꯑꯣꯏꯕ ꯋꯥ ꯑꯃ ꯐꯥꯎ ꯅꯠꯇ꯭ꯔꯕꯗ ꯇꯥꯅꯤꯡꯕꯒꯤ ꯔꯥꯁꯤ ꯑꯃꯗꯤ ꯂꯣꯏꯅꯩ꯫ ꯋꯥ ꯉꯥꯡꯂꯛꯄ ꯈꯨꯗꯤꯡꯒꯤ ꯂꯣꯏꯅꯔꯤꯕ ꯃꯤꯠꯌꯦꯡ, ꯁ꯭ꯇꯥꯐ ꯑꯃꯗ ꯑꯃꯨꯛ, ꯑꯃꯗ ꯑꯃꯨꯛ ꯍꯥꯏꯔꯞ ꯍꯥꯏꯔꯞ ꯄꯜꯂꯝꯕꯗ ꯃꯤꯠꯆꯥꯟꯅꯔꯨꯕ ꯁ꯭ꯇꯥꯐꯀꯤ ꯊꯃꯣꯏ ꯃꯣꯟꯊꯍꯟꯈꯤ꯫ ꯐꯤꯔꯦꯞꯄ ꯃꯈꯥ ꯇꯥꯔꯛꯏ꯫ "ꯍꯣꯁꯄꯤꯇꯥꯜ ꯍꯥꯏꯕꯁꯤ ꯍꯣꯁꯄꯤꯇꯥꯂꯤꯇꯤꯗꯒꯤ ꯂꯥꯛꯄꯅꯤ꯫ ꯃꯌꯥꯝꯒꯤꯗꯃꯛ ꯃꯐꯝ ꯑꯃ ꯄꯤꯕꯤꯕꯅꯤ꯫ ꯑꯅꯥꯕꯁꯤꯡꯕꯨ ꯀ꯭ꯌꯣꯔ ꯑꯣꯏꯍꯟꯒꯦ ꯍꯥꯏꯗꯅ ꯆꯣꯡꯊꯣꯔꯛꯂꯤꯕꯅꯤ ꯗꯣꯛꯇꯔ ꯅꯔꯁ ꯍꯥꯏꯕꯁꯦ꯫ ꯗꯣꯛꯇꯔ ꯅꯔꯁꯁꯦ ꯑꯅꯥꯕꯒꯤ ꯃꯇꯦꯡ ꯇꯧꯒꯦ, ꯃꯣꯏꯒꯤꯗꯃꯛ ꯀꯠꯊꯣꯛꯑꯒꯦꯅ ꯅꯠꯇ꯭ꯔꯣ ꯁꯤꯗ ꯔꯦꯁꯄꯣꯟꯁꯤꯕꯤꯂꯤꯇꯤ ꯃꯌꯥꯝ ꯑꯃ ꯄꯨꯔꯒ ꯂꯥꯛꯏꯁꯦ? ꯁꯤꯗ ꯗꯣꯛꯇꯔꯅ ꯅꯔꯁꯅ ꯃꯤ ꯍꯥꯠꯂꯗꯤ ꯅꯪꯒꯤ ꯅꯁꯥꯒꯤ ꯑꯥꯏꯗꯦꯟꯇꯤꯇꯤꯁꯦ ꯀꯩꯅꯣ? ꯃꯤꯌꯥꯝꯅ ꯑꯩꯈꯣꯏꯗ ꯊꯥꯖꯕ ꯊꯝꯈꯤꯗ꯭ꯔꯥ? ꯅꯥꯔꯒ ꯗꯣꯛꯇꯔ ꯗꯣꯛꯇꯔꯅ ꯂꯥꯏꯗꯧꯅ ꯁꯣꯟꯅꯔꯝꯕꯗꯩ ꯑꯩꯈꯣꯏꯁꯦ ꯗꯤꯃꯟ ꯑꯣꯏꯅ ꯎꯈ꯭ꯔꯅꯤ꯫ ꯅꯁꯥꯒꯤ ꯁꯤꯟꯐꯝꯁꯤꯅ ꯅꯁꯥꯒꯤ ꯑꯥꯏꯗꯦꯟꯇꯤꯇꯤꯅꯤ꯫ ꯅꯁꯥꯒꯤ ꯑꯥꯏꯗꯦꯟꯇꯤꯇꯤꯗ ꯂꯥꯟꯅ ꯌꯨꯁ ꯇꯧ ꯍꯥꯏꯔꯛꯄ ꯈꯨꯗꯤꯡꯃꯛ ꯃꯃꯥꯏꯗ ꯇꯤꯟ ꯁꯤꯠꯆꯤꯜꯂꯝꯃꯨ꯫ ꯑꯥꯏꯗꯦꯟꯇꯤꯇꯤꯗ ꯑꯃꯣꯠꯄ ꯄꯤꯗꯧ ꯁꯔꯨꯛ ꯅꯁꯥ ꯁꯦꯀ꯭ꯔꯤꯐꯥꯏꯁ ꯇꯧꯊꯣꯛꯎ꯫ ꯊꯧꯅꯥ ꯂꯩꯇꯕ ꯃꯤꯊꯤꯕꯣꯡ ꯑꯣꯏꯕ ꯌꯥꯔꯣꯏ꯫" ꯈꯣꯟꯖꯦꯜ ꯍꯣꯡꯉꯤ, ꯏꯇꯞ ꯇꯞꯊꯔꯛꯂꯦ꯫ "ꯃꯤꯇꯤꯡꯁꯦ ꯑꯇꯩꯒꯤ ꯅꯠꯇꯦ꯫ ꯉꯁꯤ ꯊꯣꯛꯂꯤꯕ ꯏꯟꯁꯤꯗꯦꯟꯠꯁꯦ ꯁꯤꯒꯤ ꯁ꯭ꯇꯥꯐꯁꯤꯡꯒꯤ ꯆꯤꯟꯗꯒꯤ ꯑꯇꯣꯞꯄ ꯍꯦꯛ ꯌꯥꯎꯔꯝꯃꯕ ꯑꯦꯛꯁꯟ ꯂꯧꯈꯠꯀꯅꯤ꯫ ꯁꯤꯗ ꯊꯣꯏꯗꯣꯛꯅ ꯑꯩꯅ ꯋꯥ ꯉꯥꯡꯂꯨꯕꯒꯤ ꯃꯊꯧ ꯇꯥꯗꯦ꯫ ꯍꯣꯁꯄꯤꯇꯥꯜꯁꯦ ꯃꯨꯠꯈ꯭ꯔꯗꯤ ꯅꯣꯏ ꯀꯥꯏꯗ ꯁꯦꯜꯅ ꯌꯨꯝ ꯄꯨꯅꯤ? ꯁꯤꯗꯩ ꯇꯣꯛꯑꯒ ꯑꯇꯣꯞꯄ ꯍꯣꯁꯄꯤꯇꯥꯜ ꯑꯃꯗ ꯆꯠꯂꯨꯕ ꯃꯇꯝꯗꯁꯨ ꯅꯣꯏꯁꯦ ꯃꯤꯅ ꯇꯟꯅꯒꯅꯤ꯫ ꯍꯨꯔꯥꯟꯕ ꯃꯤ ꯑꯃꯅ ꯑꯃꯨꯛꯈꯛ ꯃꯤꯃꯥꯡ ꯐꯝꯈꯤꯕꯗ ꯃꯥꯒꯤ ꯃꯈꯥ ꯇꯥꯕ ꯄꯨꯟꯁꯤꯗ ꯍꯨꯔꯥꯜꯂꯨꯗ꯭ꯔꯁꯨ ꯄꯣꯠꯅ ꯃꯥꯡꯕꯗ ꯃꯉꯣꯟꯗ ꯆꯤꯡꯅꯕ ꯃꯥꯅ ꯑꯣꯏꯔꯝꯒꯅꯤ ꯍꯥꯏꯅ ꯃꯔꯥꯜ ꯁꯤꯕꯤꯕꯒꯨꯝ ꯅꯣꯏꯁꯨ ꯁꯤꯒꯤ ꯗꯁꯥ ꯇꯥꯅꯤ꯫ ꯍꯣꯁꯄꯤꯇꯥꯜ ꯃꯨꯠꯍꯟꯒꯨꯝꯁꯦ꯫ ꯊꯃꯣꯏ ꯁꯦꯡꯅꯁꯤ꯫ ꯃꯅꯥ ꯃꯅꯤꯟ ꯅꯥꯏꯅꯒꯨꯝꯁꯦ꯫ ꯊꯧꯗꯣꯛꯁꯦ ꯂꯣꯠꯁꯤꯟꯕ ꯌꯥꯔꯤꯈꯩ ꯂꯣꯠꯁꯤꯟꯁꯦ꯫ ꯂꯣꯠꯁꯤꯟꯁꯤ ꯍꯥꯏꯅ ꯑꯔꯥꯟꯕ ꯀꯨꯞꯄꯒ ꯊꯝꯁꯦ ꯍꯥꯏꯕ ꯅꯠꯇꯦ꯫ ꯃꯥꯂꯦꯝ ꯄꯨꯝꯕ ꯁꯕꯥꯛ ꯐꯥꯛꯀꯨꯝꯁꯦ ꯍꯥꯏꯕꯅꯤ꯫ ꯋꯥ ꯍꯪꯅꯤꯡꯕ ꯂꯩꯔꯤꯕ ꯃꯌꯥꯝꯒꯤ?" ꯄꯨꯂꯞꯅ ꯍꯥꯏꯔꯛꯏ, "ꯂꯩꯇ꯭ꯔꯦ ꯁꯥꯔ꯫" "ꯑꯣꯀꯦ, ꯁ꯭ꯋꯥꯏꯗ ꯂꯣꯏꯁꯤꯜꯂꯁꯤ꯫" ꯃꯌꯥꯝꯁꯤꯡꯗꯣ ꯍꯧꯒꯠꯅꯔꯒ ꯊꯣꯛꯈ꯭ꯔꯦ꯫ ꯊꯕꯥꯁꯨ ꯊꯣꯔꯛꯏ꯫ ꯔꯨꯝ ꯃꯅꯨꯡ ꯆꯪꯂꯛꯏ꯫ ꯁꯨꯔꯨꯒ ꯃꯥꯒ ꯔꯨꯝ ꯄꯨꯟꯕꯅꯤ꯫ ꯁꯨꯔꯨꯒꯤ ꯕꯦꯗꯇꯨꯅ ꯏꯍꯥꯡ ꯍꯥꯡꯂꯒ ꯂꯩꯕꯗꯣ ꯅꯨꯡꯉꯥꯏꯔꯝꯗꯦ꯫ ꯅꯨꯡꯁꯤꯕꯒꯤ ꯃꯔꯛꯇ ꯊꯥꯖꯗꯕ ꯁꯥꯎꯅꯤꯡꯕꯒꯤ ꯃꯩꯔꯤꯅ ꯆꯨꯔꯛꯏ꯫ ꯑꯁꯨꯛ ꯅꯨꯡꯁꯤꯅ ꯂꯣꯏꯅꯔꯒ ꯃꯥꯅ ꯋꯥꯍꯪ ꯍꯪꯕꯗ ꯄꯥꯎꯈꯨꯝ ꯑꯃꯠꯇꯁꯨ ꯄꯤꯔꯛꯇꯕ ꯃꯇꯧꯗ ꯊꯕꯥꯅ ꯆꯥꯛꯆꯕꯅꯤ꯫ ꯃꯤ ꯈ꯭ꯋꯥꯏꯗꯧꯅ ꯊꯃꯣꯏꯅꯨꯡꯗ ꯊꯤꯅ ꯆꯩꯔꯝꯗꯦ꯫ ꯃꯇꯣꯝꯇ ꯋꯥꯔꯧꯖꯕ ꯈꯛꯅꯤ ꯃꯇꯧꯗꯨꯗ, ꯎꯠꯂꯝꯂꯤꯕ ꯃꯇꯧꯗꯨꯗ꯫ ꯃꯍꯧꯁꯥꯅ ꯃꯁꯥ ꯌꯥꯝ ꯅꯥꯟꯖꯕ ꯑꯣꯏꯕꯅ ꯔꯨꯝꯁꯦ ꯅꯣꯡꯃꯇ ꯊꯕꯥꯅ ꯍꯥꯎꯁꯀꯤꯄꯤꯡꯒ ꯋꯥꯏ ꯁꯤꯠꯄ ꯅꯪꯕ ꯅꯠꯇꯦ꯫ ꯍꯥꯎꯁꯀꯤꯄꯤꯡ ꯅꯨꯄꯤꯗꯨꯅꯁꯨ ꯑꯃꯗ ꯑꯃꯗ ꯀꯣꯏꯆꯦꯟ ꯆꯦꯜꯂꯒ ꯃꯇꯦꯡ ꯂꯣꯏꯅ ꯇꯧꯏ꯫ ꯃꯔꯝꯁꯤꯅ ꯁꯨꯔꯨꯕꯨ ꯅꯨꯡꯁꯤꯕꯁꯨ ꯐꯥꯎꯏ꯫ ꯄꯨꯝꯅꯃꯛꯀꯤ ꯃꯐꯝꯗ ꯃꯥꯅ ꯎꯠ ꯆꯥꯏꯕꯅꯤ ꯍꯥꯏꯕꯁꯤꯗꯤ ꯂꯥꯝꯁꯤꯜꯂꯨꯗꯦ꯫ ꯐꯪꯂꯤꯕ ꯁꯦꯂꯔꯤꯁꯤ ꯀꯣꯟꯅꯗꯦ ꯍꯥꯏꯅ ꯁ꯭ꯇꯥꯐ ꯃꯌꯥꯝꯒꯤ ꯁꯤꯞ ꯂꯧꯁꯤꯟꯕꯅ ꯑꯅꯝꯕꯅꯤ꯫ ꯍꯔꯥꯎ ꯀꯨꯝꯍꯩ ꯅꯣꯡꯃꯇ ꯌꯥꯎꯕ ꯅꯠꯇꯦ꯫ ꯊꯕꯛ ꯃꯐꯝꯗ ꯂꯣꯏꯖꯔꯕꯅꯤ꯫ ꯑꯁꯨꯝ ꯇꯧꯗꯨꯅ ꯂꯥꯛꯄꯅ ꯅꯨꯡꯁꯤꯈꯤꯕ ꯃꯌꯥꯝꯗꯨꯅ ꯉꯁꯤꯗꯤ ꯋꯥꯔꯧꯕꯁꯨ ꯀꯥ ꯍꯦꯟꯈ꯭ꯔꯦ꯫ ꯐꯃꯨꯡꯗ ꯀꯥꯈꯠꯂꯒ ꯍꯤꯞꯄꯤ꯫ ꯇꯨꯝꯕ ꯌꯥꯔꯣꯏ ꯈꯪꯉꯤ꯫ ꯈꯪꯅ ꯈꯪꯅ ꯍꯤꯞꯄꯤꯕꯅꯤ, ꯉꯥꯏꯍꯥꯛꯇ ꯑꯣꯏꯔꯁꯨ ꯄꯣꯊꯥꯒꯦ꯫ ꯋꯥꯈꯜ ꯅꯨꯡꯉꯥꯏꯇꯦ ꯍꯥꯏꯅ ꯊꯕꯛ ꯁꯨꯇꯤ ꯂꯧꯒꯦ ꯌꯥꯔꯣꯏ ꯈꯪꯕꯅꯤ꯫ ꯍꯌꯦꯡꯁꯨ ꯅꯥꯏꯠ ꯁꯤꯞ ꯂꯩ, ꯊꯕꯥꯗꯤ ꯑꯣꯞ ꯂꯩꯇꯦ꯫ ꯁꯣꯝꯗꯁꯨ ꯇꯥꯝꯅ ꯃꯥꯒꯤ ꯔꯨꯝ ꯃꯅꯨꯡꯗ ꯀꯞꯂꯒ ꯂꯩꯔꯝꯃꯤ꯫ ꯃꯔꯝ ꯇꯣꯉꯥꯜꯂꯤ, ꯃꯔꯝ ꯃꯥꯟꯅꯗꯦ꯫ ꯍꯔꯥꯎꯕꯅꯤ, ꯑꯁꯨꯝꯅ ꯍꯨꯔꯥꯟꯕ ꯑꯃ ꯐꯥꯈ꯭ꯔꯦ ꯍꯥꯏꯕꯒꯤ꯫ ꯑꯁꯨꯛ ꯀꯨꯏꯕꯁꯨ ꯅꯣꯡꯃꯇ ꯃꯥꯒꯤ ꯃꯐꯝꯗ ꯇꯧꯔꯤꯕ ꯑꯔꯣꯟꯕ ꯐꯠꯇꯕ ꯃꯌꯥꯝꯁꯦ ꯀꯅꯥ ꯑꯃꯠꯇ ꯈꯪꯗꯕꯅ ꯅꯣꯡꯗꯝꯕ ꯃꯉꯣꯟꯗ ꯃꯤꯀꯨꯞ ꯈꯨꯗꯤꯡꯒꯤ ꯆꯩꯕꯅꯤ꯫ ꯑꯗꯨꯕꯨ ꯉꯁꯤꯗꯤ ꯈꯔ ꯃꯈꯩꯗꯤ ꯇꯥꯕꯤꯔꯕ꯭ꯔꯥ ꯈꯜꯂꯒ ꯄꯦꯟꯖꯈꯤ꯫ ꯇꯁꯦꯡꯅ ꯉꯁꯤꯁꯨ ꯀꯤꯔꯨꯕꯅꯤ, ꯃꯍꯥꯛꯁꯦ ꯑꯃꯨꯛ ꯑꯉꯥꯎꯕꯤꯒꯨꯝ ꯑꯣꯏꯈꯤꯗ꯭ꯔꯥ ꯍꯥꯏꯅ꯫ ꯑꯗꯨꯕꯨ ꯀꯟꯕꯤꯔꯦ ꯉꯁꯤꯗꯤ ꯃꯍꯥꯛꯄꯨ꯫ ꯔꯨꯝ ꯃꯩ ꯃꯨꯊꯠꯂꯝꯂꯒ ꯐꯃꯨꯡꯗꯨꯗ ꯍꯤꯞꯄꯤ꯫ ꯅꯣꯡꯗꯝꯕ ꯃꯥꯕꯨ ꯆꯦꯠꯅ ꯈꯨꯔꯨꯝꯖꯔꯒ ꯀꯞꯄꯤ꯫ ꯇꯥꯟꯖꯥꯗꯨꯗꯅꯤ ꯃꯩ ꯊꯥꯜꯂꯛꯄꯒꯤ ꯈꯪꯉꯥꯟ ꯉꯥꯟꯈꯠꯂꯛꯄꯗ ꯈꯪꯄ꯭ꯔꯦꯛ ꯈꯪꯉꯤ꯫ ꯄꯨꯛ ꯍꯧꯒꯠꯂꯛꯇꯨꯅ ꯌꯦꯡꯉꯛꯏ꯫ ꯃꯤꯠꯆꯥꯟꯅꯈꯤ ꯃꯩ ꯊꯥꯜꯂꯛꯂꯤꯕ ꯃꯍꯥꯛꯇꯨꯒ꯫ ꯇꯥꯝꯅꯥꯅ ꯃꯤꯀꯨꯞꯇꯨꯗ ꯇꯧꯐꯝ ꯈꯪꯂꯝꯗꯦ꯫ ꯃꯥꯒꯤ ꯑꯔꯣꯟꯕ ꯈꯪꯈ꯭ꯔꯦ ꯍꯥꯏꯕꯒꯤ ꯃꯤꯄꯥꯏꯔꯛꯏ꯫ ꯐꯤꯔꯦꯞꯄꯁꯨ ꯆꯪꯁꯤꯜꯂꯛꯏ꯫ ꯆꯤꯡꯅꯅ ꯌꯦꯡꯕ, ꯍꯨꯠꯅ ꯌꯦꯡꯕ ꯃꯤꯠꯌꯦꯡ ꯑꯗꯣ ꯇꯥꯝꯅꯥ ꯎꯈ꯭ꯔꯦ꯫ ꯃꯥꯅ ꯍꯦꯛ ꯃꯅꯥꯛ ꯅꯛꯁꯤꯜꯂꯛꯄꯒ ꯐꯃꯨꯡꯗ ꯃꯈꯨꯅ ꯁꯧꯔꯒ ꯍꯧꯒꯠꯂꯛꯏ꯫ ꯈ꯭ꯋꯥꯡꯗꯨꯗ ꯆꯦꯠꯅ ꯀꯣꯜꯂꯒ ꯀꯗꯔ ꯍꯧꯔꯛꯈ꯭ꯔꯦ, ꯃꯤꯆꯥꯟꯅꯈꯤꯗꯅꯕ꯫ "ꯁꯦꯂꯨꯡꯕ, ꯑꯩ ꯌꯥꯝ ꯀꯤꯔꯦ꯫" ꯑꯅꯥꯕꯅꯤ, ꯄꯦꯁꯦꯟꯅꯤ ꯍꯥꯏꯔꯁꯨ ꯉꯥꯏꯍꯥꯛꯇꯤ ꯆꯤꯡ ꯂꯥꯎꯏ꯫ ꯃꯁꯥꯗꯨ ꯇꯔꯪ ꯑꯃ ꯆꯠꯀꯦ ꯇꯧꯏ꯫ ꯀꯣꯟꯁꯤꯟꯕꯤꯁꯤꯔꯥ, ꯊꯦꯝꯕꯤꯁꯤꯔꯥ? ꯂꯥꯏꯕꯛ ꯊꯤꯔꯦ, ꯃꯤꯅꯨꯡꯁꯤ ꯎꯠꯄꯤꯁꯤꯔꯥ? ꯈꯤꯇꯪꯗꯤ ꯀꯣꯏꯖꯩ ꯗꯣꯛꯇꯔ ꯑꯣꯏꯔꯕꯁꯨ ꯃꯁꯥꯗ꯫ ꯇꯧꯐꯝ ꯈꯪꯗ꯭ꯔꯕ ꯃꯈꯨꯠ ꯑꯅꯤꯗꯣ ꯀꯣꯟꯁꯤ ꯀꯗꯥꯏ, ꯆꯨꯝꯅ ꯊꯝꯁꯤ ꯀꯗꯥꯏ? ꯈꯤꯇꯪ ꯊꯥꯡꯒꯠꯂꯒ ꯂꯩꯔꯤꯗꯣ ꯅꯨꯄꯤꯁꯤꯒꯤ ꯄꯥꯝꯕꯣꯝ ꯑꯅꯤꯗꯨꯗ ꯄꯥꯏꯔꯒ ꯂꯥꯎꯊꯣꯛꯏ꯫ "ꯀꯅꯥꯗ ꯀꯤꯔꯤꯅꯣ?" ꯇꯧꯁꯤꯟꯅꯔꯛꯏ꯫ ꯐꯛꯂꯥꯡꯗ ꯃꯀꯣꯛ ꯌꯥꯎꯗꯕ ꯅꯨꯄꯤ ꯑꯃ ꯇꯣꯡꯉꯤ꯫ ꯑꯁꯤꯅ ꯑꯩꯉꯣꯟꯗ ꯅꯣꯛꯁꯤꯜꯂꯛꯏ꯫ "ꯃꯩꯅ ꯄꯨꯡꯉꯥꯟ ꯉꯥꯜꯂꯤꯁꯤꯗ ꯀꯃꯥꯏꯅ ꯀꯥꯏꯗꯤ ꯚꯨꯠ ꯅꯨꯄꯤꯅꯣ?" "ꯇꯜꯂꯤ, ꯑꯩ ꯌꯦꯡꯉꯣꯏ, ꯑꯩ ꯌꯦꯡꯅꯤꯡꯗꯦ, ꯇꯜꯂꯦ ꯍꯥꯏꯕ" ꯍꯥꯏꯔꯒ ꯁꯠ ꯑꯃꯨꯛ ꯃꯈ꯭ꯋꯥꯡꯗ ꯀꯣꯟꯁꯤꯜꯂꯒ ꯅꯨꯄꯥꯁꯤꯒꯤ ꯈ꯭ꯋꯥꯡ ꯈꯤꯇꯪ ꯀꯥꯈꯠꯂꯛꯄ ꯃꯄꯨꯛ ꯑꯗꯨꯋꯥꯏꯗꯨꯗ ꯃꯃꯥꯏ ꯄꯨꯂꯞ ꯎꯞꯁꯤꯟꯈ꯭ꯔꯦ꯫ ꯏꯟꯊꯣꯛꯂ ꯊꯦꯝꯃꯨꯕꯁꯨ ꯌꯥꯗ꯭ꯔꯦ꯫ ꯑꯉꯥꯎꯕꯤꯒꯤ ꯃꯆꯤꯡꯒꯨꯝ ꯆꯦꯠꯅ ꯀꯣꯟꯁꯤꯜꯂꯒ ꯂꯩꯈ꯭ꯔꯕꯅꯤ꯫ ꯇꯧꯐꯝ ꯈꯪꯗꯦ, ꯍꯩꯅꯗꯕ ꯈꯔ ꯐꯥꯎꯏ꯫ ꯀꯣꯏꯂꯩ ꯂꯩꯗꯨꯅ ꯌꯦꯡꯂꯤ꯫ ꯅꯔꯁ ꯑꯃ ꯔꯨꯝ ꯃꯄꯥ ꯂꯥꯟꯈꯤꯕꯗꯣ ꯀꯧꯏ꯫ "ꯁꯤꯁꯇꯔ!" ꯆꯪꯉꯛꯏ꯫ "ꯁꯥꯔ, ꯀꯩ?" "ꯄꯦꯁꯦꯟꯁꯤꯒ ꯑꯝꯇ ꯂꯩꯔꯝꯃꯨ꯫" "ꯍꯣꯏ, ꯁꯥꯔ꯫" ꯅꯔꯁ ꯑꯃꯅ ꯇꯥꯝꯅꯥꯕꯨ ꯅꯝꯗꯅ ꯁꯠꯇꯣꯛꯏ꯫ ꯊꯦꯝꯅꯕ ꯍꯣꯠꯅꯔꯤꯉꯩ ꯐꯤꯔꯦꯞꯄꯁꯨ ꯅꯥꯟꯊꯣꯛꯑꯒ ꯊꯣꯔꯛꯏ꯫ ꯋꯥꯡꯃ ꯍꯦꯛ ꯂꯥꯟꯊꯣꯛꯄꯒ ꯁꯣꯔ ꯍꯣꯟꯗꯣꯛꯏ꯫ ꯃꯥꯒꯤ ꯀꯦꯕꯤꯟꯗ ꯆꯪꯉꯛꯂꯒ ꯆꯤꯌꯔꯗꯨꯗ ꯒꯤꯠ ꯐꯝꯊꯩ꯫ ꯉꯥꯏꯍꯥꯛ ꯁꯣꯔ ꯍꯣꯟꯗꯣꯛꯑꯁꯨ ꯊꯣꯛꯂꯤꯕ ꯊꯕꯛꯁꯤꯅ ꯑꯔꯥꯏꯕ ꯑꯃꯗꯤ ꯑꯣꯏꯗꯕꯅ ꯃꯁꯤꯒꯤ ꯃꯊꯥ ꯑꯃꯨꯛ ꯁꯥꯔꯝꯃꯤ꯫ ꯐꯣꯟ ꯇꯧꯔꯒ ꯄꯨꯂꯤꯁꯇ ꯃꯦꯗꯤꯌꯥ ꯌꯥꯎꯍꯜꯂꯒꯨꯝꯁꯤ ꯍꯥꯏꯅꯔꯝꯃꯤ꯫ ꯇꯥꯝꯅꯥꯁꯨ ꯅꯔꯁꯇꯨꯅ ꯊꯦꯝꯂꯝꯂꯒ ꯊꯣꯛꯈ꯭ꯔꯦ꯫ ꯃꯥꯁꯨ ꯍꯤꯞꯅ ꯍꯤꯞꯅ ꯅꯣꯛꯃꯤ ꯅꯣꯛꯃꯤꯒ ꯇꯧꯔꯒ, "ꯃꯅꯝ ꯅꯨꯡꯁꯤꯅꯦ ꯃꯥꯏ ꯐꯨꯔꯤꯠꯁꯦ꯫ ꯑꯁ, ꯊꯃꯣꯏꯒꯁꯦ ꯆꯤꯡ ꯂꯥꯎꯋꯦ꯫ ꯈꯪꯗꯦꯗ ꯇꯧꯔꯤꯁꯦ꯫ ꯁꯕꯥꯟꯅ ꯃꯔꯣꯜ ꯑꯃ, ꯃꯁꯛꯅ ꯃꯔꯣꯜ ꯑꯃ꯫ ꯊꯃꯣꯏ ꯃꯄꯥꯁꯤꯗ ꯀꯛꯆꯦꯡꯅ ꯀꯛ ꯂꯥꯎꯅ ꯆꯤꯛꯄꯒ ꯆꯞ ꯃꯥꯟꯅꯅ ꯆꯤꯛꯑꯦꯃꯤ ꯃꯥ ꯍꯦꯛ ꯎꯕꯒ꯫" ꯑꯃꯨꯛꯁꯨ ꯐꯨꯛ ꯍꯧꯒꯠꯂꯛꯏ꯫ "ꯁꯤꯗꯤ ꯁꯦꯂꯨꯡꯕ ꯎꯅꯤꯡꯉꯛꯏꯗ, ꯃꯥꯏ ꯃꯅꯥꯛ ꯆꯠꯂꯨꯒꯦꯗ" ꯍꯥꯏꯔꯒ ꯔꯨꯝꯒꯤ ꯋꯥꯡꯃ ꯍꯦꯛ ꯂꯥꯟꯊꯣꯔꯛꯂꯒ ꯐꯤꯔꯦꯞꯄꯒꯤ ꯀꯦꯕꯤꯟꯗ ꯆꯪꯂꯛꯏ꯫ ꯀꯦꯕꯤꯟꯗꯒꯤ ꯊꯣꯔꯛꯀꯦ ꯇꯧꯔꯝꯕ ꯐꯤꯔꯦꯞꯄ ꯇꯥꯝꯅꯥꯅ ꯁꯦꯛꯁꯤ ꯄꯣꯁꯇ ꯀꯦꯕꯤꯟꯗꯨꯒꯤ ꯊꯣꯡꯖꯤꯜꯗ ꯃꯈꯨꯠꯅ ꯁꯥꯡꯅ ꯋꯥꯡꯂꯞ ꯊꯣꯡꯗꯨꯗ ꯊꯥꯡꯒꯠꯂꯒ ꯂꯦꯞꯄꯝꯕꯗꯨꯗ, "ꯀꯩꯅꯣ ꯇꯧꯔꯤꯗꯨꯅ ꯃꯖꯥꯏꯕꯦꯝꯃ? ꯅꯝꯕꯔ 2ꯒ ꯇꯧꯅꯤꯡꯕ꯭ꯔꯣ?" ꯇꯥꯝꯅꯥ ꯁꯛꯇꯣꯝ ꯁꯠ ꯍꯟꯖꯤꯜꯂꯒ ꯐꯤꯔꯦꯞꯄꯒꯤ ꯂꯥꯏꯕꯛꯇ ꯀꯤꯟꯅ ꯗꯣꯛꯁ ꯂꯥꯎ ꯁꯨꯖꯤꯜꯂꯤ꯫ "ꯑꯁ! ꯃꯁꯤ ꯒꯙꯥ ꯅꯨꯄꯥꯁꯤꯗꯤ! ꯏꯔꯥꯡ ꯇꯧꯔꯤꯅꯦ ꯈꯪꯉꯕ? ꯏꯔꯥꯡ ꯇꯧꯔꯤꯕ!" ꯐꯤꯔꯦꯞꯄꯁꯨ ꯇꯥꯝꯅꯥꯅ ꯀꯤꯟꯅ ꯈꯪꯁꯨ ꯁꯨꯔꯛꯄꯗ ꯃꯈꯣꯡ ꯐꯨꯛꯂꯨꯗ꯭ꯔꯁꯨ ꯃꯉꯛꯇꯨ ꯃꯅꯤꯡꯗ ꯏꯈꯪ ꯈꯪꯅꯦꯛ ꯍꯜꯂꯨꯏ꯫ ꯂꯥꯏꯕꯛꯇꯨꯗ ꯅꯥꯜꯂꯒ, "ꯃꯖꯥꯏꯕꯦꯝꯃ, ꯅꯈꯨꯠ ꯅꯁꯥ ꯌꯥꯝ ꯌꯥꯎꯔꯛꯀꯅꯨ, ꯆꯩ ꯂꯥꯛꯀꯅꯤ꯫" "ꯍꯧꯖꯤꯛꯀꯥꯟꯁꯦ ꯆꯩꯁꯨ ꯃꯈꯣꯡ ꯄꯥꯜꯂ ꯆꯠꯅꯔꯕꯣ ꯍꯥꯏꯁꯦ? ꯃꯥꯗꯤ ꯑꯩ ꯅꯥꯛꯇ ꯀꯩꯗꯧ ꯂꯥꯛꯇꯣꯏꯕ? ꯇꯨꯝꯃꯨꯔꯣ, ꯊꯦꯡꯉꯦ ꯂꯥꯛꯑꯣ꯫ ꯅꯪ ꯀꯣꯜꯂꯒ ꯇꯨꯝꯒꯦ꯫" ꯐꯤꯔꯦꯞꯄ ꯑꯃꯨꯛꯁꯨ ꯈꯪꯄ꯭ꯔꯦꯛ ꯈꯪꯈꯤ꯫ ꯇꯥꯝꯅꯥꯒꯤ ꯃꯈꯨꯠꯇꯣ ꯊꯛ ꯁꯝꯃꯒ ꯆꯤꯡꯗꯨꯅ ꯄꯨꯊꯣꯔꯛꯂꯝꯃꯤ꯫ "ꯄꯥꯈꯪꯅ ꯂꯩꯁꯥꯕꯤꯗ ꯀꯣꯟꯕ ꯌꯥꯗꯦ꯫ ꯂꯥꯛꯑꯣ, ꯇꯨꯝꯃꯨ ꯂꯥꯛꯑꯣ꯫ ꯃꯖꯥꯏꯕꯦꯝꯃ, ꯅꯪꯒꯤ ꯐꯤꯃꯨ ꯁꯦꯠꯄ ꯕꯨꯠꯇꯣ ꯉꯁꯤꯗꯩ ꯂꯥꯛꯑꯔꯣꯏ, ꯐꯥꯈ꯭ꯔꯦ꯫" ꯇꯥꯝꯅꯥ ꯏꯀꯥꯏꯔꯞ ꯍꯥꯏꯔꯛꯏ, "ꯁꯦꯂꯨꯡꯕ, ꯈꯨꯠꯇ ꯁꯝꯕꯒꯤ ꯃꯍꯨꯠ ꯀꯣꯜꯂꯒ ꯊꯥꯡꯕꯤꯒꯦꯔꯥ? ꯅꯪ ꯉꯛꯁꯝꯗ ꯑꯩ ꯈꯨꯠ ꯑꯅꯤ ꯆꯪ ꯀꯣꯜꯂꯛꯀꯦ꯫ ꯑꯗꯨ ꯌꯥꯝ ꯔꯣꯃꯥꯟꯇꯤꯛ ꯑꯣꯏꯗꯧ ꯃꯥꯜꯂꯦꯕꯨ꯫" "ꯏꯈꯠ ꯏꯈꯠꯂꯗꯅ ꯆꯨꯝꯅ ꯉꯥꯎ꯫ ꯅꯠꯇꯦ, ꯆꯨꯝꯅ ꯅꯥꯒꯦꯗꯤ ꯂꯩꯇꯦ꯫ ꯅꯁꯛ ꯐꯖꯔꯤꯗꯨꯒ ꯏꯔꯥꯡ ꯌꯥꯝ ꯇꯧꯅꯨꯀꯣ꯫" ꯍꯥꯏꯅ ꯍꯥꯏꯅ ꯇꯥꯝꯅꯥꯕꯨ ꯁꯝꯂꯒ ꯄꯨꯁꯤꯟꯈꯤꯕꯗ ꯎꯍꯧꯕ ꯊꯣꯏꯒ ꯅꯔꯁ ꯑꯃꯒ ꯃꯤꯆꯤ ꯈꯠꯅꯗꯨꯅ ꯅꯣꯛꯐꯦꯠ ꯌꯦꯡꯍꯧꯔꯝꯃꯤ꯫ ꯊꯣꯏꯅ, "ꯁꯤ ꯌꯧꯁꯤꯜꯂꯛꯑꯗꯤ ꯑꯩꯁꯨ ꯉꯥꯎꯅꯤꯡꯉꯛꯑꯦꯗ꯫" ꯉꯁꯤꯗꯤ ꯑꯦꯔꯣꯟ ꯊꯕꯛ ꯈꯔ ꯉꯟꯅ ꯂꯥꯛꯏ꯫ ꯕꯣꯔꯤꯁꯀ ꯎꯅꯕ ꯅꯪꯍꯧꯅꯕ ꯍꯥꯏꯗꯅ ꯌꯧꯔꯛꯂꯤꯕꯅꯤ꯫ ꯕꯣꯔꯤꯁꯁꯨ ꯍꯟꯅꯕ ꯊꯣꯔꯛꯄꯒ ꯆꯥꯟꯅꯩ꯫ ꯇꯨꯃꯤꯟꯅ ꯁꯣꯜꯂꯤ꯫ "ꯈꯤꯇꯪꯗ ꯉꯥꯏꯗ ꯊꯩꯅꯔꯝꯗꯧꯕ" ꯍꯥꯏꯔꯒ ꯀꯧꯁꯤꯜꯂꯒ ꯃꯅꯥꯛ ꯆꯪꯁꯤꯜꯂꯤ꯫ "ꯕꯣꯔꯤꯁ, ꯅꯪ ꯍꯟꯗꯣꯔꯕꯣ?" ꯕꯣꯔꯤꯁ ꯃꯇꯣꯝꯇ, "ꯏꯌꯥꯝꯕꯒ ꯌꯥꯝ ꯁꯥꯏꯌꯦ" ꯈꯜꯂꯒ, "ꯍꯣꯏ ꯁꯥꯔ, ꯍꯟꯗꯣꯔꯦ꯫ ꯅꯣꯏ ꯆꯦꯅ ꯌꯥꯎꯕ ꯊꯕꯛ ꯃꯐꯝꯗꯣ ꯀꯩꯑꯕ?" "ꯅꯤꯡꯊꯤꯕꯤ ꯀꯂꯦꯛꯁꯟ" ꯍꯥꯏꯔꯛꯄꯗꯨꯗ ꯗ꯭ꯔꯦꯁꯀꯤꯅꯤ ꯍꯥꯏꯕꯁꯤꯃꯁꯨ ꯈꯪꯈ꯭ꯔꯦ꯫ ꯅꯤꯡꯁꯤꯡꯉꯛꯄ ꯁꯥꯔꯒ ꯃꯉꯛꯁꯨ ꯌꯥꯎꯅ, "ꯍꯣꯏ, ꯍꯣꯏ, ꯑꯗꯨꯗꯣ ꯍꯧꯖꯤꯛ ꯑꯣꯐꯔ ꯄꯤꯌꯦꯅ ꯍꯥꯏꯕ꯫ ꯏꯃꯥꯅ ꯆꯠꯂꯨꯁꯦꯅ ꯈꯥꯡꯕ ꯉꯝꯗ꯭ꯔꯦ꯫ ꯑꯗꯨꯏ ꯅꯣꯏ ꯆꯦꯁꯨ ꯂꯩꯕꯅꯤꯅ ꯈꯔ ꯍꯦꯟꯅ ꯑꯣꯐꯔꯒ ꯄꯤꯕ ꯌꯥꯔꯣꯏꯗ꯭ꯔꯣ?" ꯕꯣꯔꯤꯁ ꯃꯔꯩ ꯇꯠꯂꯤ ꯇꯠꯂꯤ꯫ "ꯁꯥꯔ, ꯑꯩꯈꯣꯏ ꯆꯦꯅ ꯌꯥꯎꯕꯗꯨꯗꯤ ꯊꯪꯒꯥꯜ ꯀꯩꯊꯦꯜ ꯃꯅꯨꯡꯒꯤ ꯃꯣꯜꯗꯅꯤ" ꯍꯥꯏꯔꯒ ꯃꯃꯤꯡꯁꯨ ꯍꯥꯏꯔꯛꯂꯝꯃꯤ꯫ ꯑꯦꯔꯣꯟ ꯏꯀꯥꯏꯕꯒꯤ ꯃꯃꯥꯏ ꯈꯤꯇꯪ ꯉꯥꯡꯁꯤꯜꯂꯤ꯫ ꯆꯣꯡꯂꯝ ꯆꯥꯗꯕ ꯕꯣꯔꯤꯁꯁꯨ ꯈꯪꯗꯣꯛꯀꯦ ꯃꯇꯥꯒꯨꯝ ꯃꯤꯡꯗꯣ ꯅꯤꯡꯊꯤꯕꯤ ꯍꯥꯏꯗꯅ ꯁꯠ ꯃꯆꯤꯟꯗ ꯊꯣꯛꯂꯛꯄ ꯑꯃ ꯍꯥꯏꯖꯤꯜꯂꯨꯕꯅꯤ꯫ ꯑꯦꯔꯣꯟꯒꯤ ꯃꯇꯧꯗꯨ ꯎꯕꯗ ꯃꯥꯅ ꯍꯦꯟꯅ ꯅꯨꯡꯉꯥꯏꯕꯤꯗ꯭ꯔꯦ, ꯃꯥꯒꯤ ꯃꯃꯥꯡꯗ ꯏꯀꯥꯏꯔꯝꯅꯤ ꯍꯥꯏꯗꯅ꯫ ꯀꯅꯥꯏ ꯃꯣꯖꯥ, ꯐꯨꯔꯤꯠ, ꯑꯟꯗꯔꯋꯦꯌꯔ, ꯈꯣꯡ ꯃꯣꯖꯥ, ꯇꯤ-ꯁꯔꯠ, ꯂꯣꯁꯟ ꯅꯨꯡꯁꯟ ꯂꯣꯏ ꯌꯥꯎꯕꯅꯤ꯫ ꯅꯣꯡꯃ ꯀꯣꯏꯊꯣꯛꯎꯁꯣ꯫ ꯅꯨꯄꯥꯁꯨ ꯀꯣꯏꯗꯝꯅꯤ꯫ ꯍꯥꯏꯔꯝꯂꯒ ꯒꯝ ꯒꯝ ꯊꯣꯔꯛꯂꯦ꯫ ꯃꯆꯦꯅ ꯂꯧꯕ ꯂꯥꯛꯑꯝꯃꯤ꯫ ꯒꯥꯔꯤꯗ ꯇꯣꯡꯈꯠꯂꯒ ꯃꯆꯦꯗ ꯋꯥꯔꯤ ꯂꯤꯕꯗ ꯅꯤꯉꯣꯜꯗꯣ ꯍꯧꯅ ꯅꯣꯛꯂꯛꯏ꯫ ꯑꯩꯅ ꯅꯨꯄꯥ ꯀꯣꯏꯗꯦ ꯍꯥꯏꯕꯤꯔꯝꯕꯅꯤ꯫ ꯅꯤꯉꯣꯜ ꯅꯣꯛꯄ ꯆꯞ ꯂꯦꯞꯈ꯭ꯔꯦ꯫ ꯀꯩꯗꯧꯕꯩ ꯍꯥꯏꯔꯨꯏꯕ ꯅꯪꯗꯤ? ꯃꯁꯤ ꯑꯉꯥꯡꯁꯤꯗꯤ ꯀꯩꯗꯧꯕꯩ ꯍꯥꯏꯔꯨꯏꯅꯣ ꯈꯪꯗꯦ꯫ ꯍꯩꯄꯥ ꯌꯥꯝ ꯁꯥꯅꯨ ꯍꯥꯏꯗ꯭ꯔꯣ ꯑꯩꯅ ꯅꯪꯉꯣꯟꯗ? ꯀꯩꯅꯣ, ꯐꯔꯁꯨ ꯐꯠꯇ꯭ꯔꯁꯨ ꯗꯣꯛꯇꯔꯅꯤ꯫ ꯃꯁꯛꯁꯨ ꯐꯖꯈ꯭ꯔꯕ꯫ ꯑꯁꯤꯗꯕꯨ ꯇꯜꯂꯤ꯫ ꯂꯝꯄ꯭ꯔꯥꯏ, ꯅꯪꯅ ꯄꯥꯝꯗꯣꯏꯁꯦ ꯆꯍꯤ ꯁꯨꯗꯕ ꯑꯉꯥꯡꯂꯥ? ꯅꯤꯉꯣꯜ ꯈꯨꯝꯃꯛꯇ꯭ꯔꯦ꯫ ꯕꯣꯔꯤꯁꯅ, "ꯑꯁ, ꯑꯩꯁꯨ ꯕꯨꯂꯦꯠ ꯑꯝꯇ ꯂꯣꯟ ꯂꯧꯔꯒ ꯇꯣꯡꯗ ꯌꯥꯗ꯭ꯔꯦ꯫ ꯄ꯭ꯂꯦꯖꯔꯁꯤꯗꯤ ꯅꯨꯄꯤꯒꯤ ꯒꯥꯔꯤꯅꯤ꯫ ꯁꯤꯐꯥꯎ ꯏꯆꯦꯒꯤ ꯑꯗꯨꯝ ꯑꯣꯏꯔ ꯂꯩꯔꯕꯅꯤ꯫ ꯏꯆꯦꯗ ꯉꯥꯎꯕ ꯀꯥꯡꯕꯨꯅ ꯑꯩꯁꯦ ꯑꯩꯈꯣꯏ ꯏꯆꯦꯒꯤ ꯁꯥꯏ ꯑꯣꯏꯔꯕꯣꯏ ꯅꯤꯡꯗꯅ ꯀꯤꯗꯅꯦꯞ ꯇꯧꯔꯒ ꯐꯨꯗꯦꯛꯑꯝꯕꯁꯨ ꯀꯅꯥ ꯈꯪꯕ?" "ꯇꯨꯃꯤꯟꯅ ꯇꯣꯡꯉꯨꯕ, ꯖꯥꯀꯤꯡꯁꯤꯗ ꯊꯥꯗꯔꯝꯖꯅꯤ꯫ ꯋꯥ ꯌꯥꯝ ꯉꯥꯡꯅꯤꯡꯕ꯭ꯔꯥ ꯍꯥꯏꯕꯕꯨ?" ꯃꯆꯤꯟ ꯃꯅꯥꯎꯗꯣ ꯂꯥꯡ ꯂꯥꯡꯗꯅ ꯑꯋꯥꯏ ꯑꯈꯨꯝ ꯇꯧꯗꯨꯅ ꯃꯌꯨꯝꯗ ꯍꯜꯂꯛꯃꯤꯟꯅꯩ꯫ ꯌꯨꯝ ꯍꯦꯛ ꯌꯧꯔꯛꯄꯒ ꯃꯆꯦꯒꯤ ꯁꯛꯐꯝ ꯑꯣꯜꯂꯤ꯫ ꯅꯣꯛꯄ ꯍꯟꯖꯤꯜꯂꯒ ꯇꯨꯃꯤꯟ ꯆꯪꯈꯤ꯫ ꯁꯣꯛꯄꯒꯤ ꯃꯔꯝ ꯕꯣꯔꯤꯁꯁꯨ ꯃꯨꯟꯅ ꯈꯪꯉꯤ꯫ ꯃꯃꯥ ꯏꯕꯦꯝꯃ ꯉꯥꯡꯕꯤ ꯌꯥꯅ ꯉꯥꯡꯕ ꯍꯧꯔꯛꯂꯅꯤ ꯈꯪꯕꯒꯤꯅꯤ꯫ ꯈꯤꯇꯪ ꯍꯦꯛ ꯂꯥꯡꯊꯣꯛꯂꯒ ꯂꯩꯕꯗ ꯆꯕꯦꯡ ꯆꯕꯦꯡ ꯉꯥꯡꯕ ꯃꯃꯥꯅꯤ꯫ ꯃꯥꯁꯨ ꯃꯥꯒꯤ ꯀꯥꯗ ꯆꯪꯉꯒ ꯃꯐꯤ ꯃꯔꯣꯜ ꯍꯣꯡꯗꯣꯛꯈ꯭ꯔꯦ꯫ ꯑꯦꯔꯣꯟꯒ ꯍꯧꯅꯗꯨꯅ ꯄꯨꯂꯤꯁ ꯁ꯭ꯇꯦꯁꯟꯗ ꯂꯥꯛꯂꯝꯃꯤ꯫ ꯑꯣ.ꯁꯤ ꯑꯗꯨꯒ ꯋꯥꯔꯤ ꯁꯥꯟꯅꯔꯝꯃꯤ ꯄꯨꯟꯅ ꯐꯝꯃꯤꯟꯅꯔꯕ ꯇꯨꯡꯗ꯫ "ꯉꯔꯥꯡꯗꯒꯤ ꯐꯖꯅ ꯍꯪꯕꯅꯤ, ꯄꯥꯎꯈꯨꯝ ꯑꯝꯇ ꯄꯤꯔꯛꯇꯦ꯫ ꯃꯆꯤꯟ ꯀꯥꯡꯉꯨ ꯍꯥꯏꯕ ꯌꯥꯗꯦ꯫ ꯃꯥꯅ ꯍꯥꯏꯔꯤꯕ ꯄꯥꯎꯈꯨꯝꯁꯦ ꯄꯦꯁꯦꯟꯁꯤꯅ ꯃꯉꯣꯟꯗ ꯇꯠꯇꯅ ꯐꯨꯕ ꯆꯩꯕ ꯇꯧꯏ, ꯑꯗꯨꯅ ꯃꯥꯅ ꯂꯃꯟ ꯈꯨꯝꯕꯅꯤ ꯁꯤꯅꯤ꯫" ꯐꯤꯔꯦꯞꯄꯅ, "ꯆꯨꯝꯕꯗꯤ ꯆꯨꯝꯃꯤ ꯁꯥꯔ, ꯑꯗꯨꯕꯨ ꯃꯥꯒꯤ ꯏꯟꯇꯦꯟꯁꯟꯁꯤꯗꯤ ꯁꯤ ꯃꯥꯟꯗꯦ꯫ ꯑꯇꯣꯞꯄ ꯃꯔꯝ ꯑꯃ ꯂꯩꯔꯝꯒꯅꯤ꯫ ꯆꯤꯡꯅꯩ ꯑꯩꯅ꯫ ꯁꯪꯒ ꯆꯥꯎꯔꯤꯈꯩ ꯌꯦꯛꯅꯕ ꯆꯥꯎꯏ ꯍꯥꯏꯕꯗꯨꯅꯤ꯫ ꯍꯣꯝ ꯃꯤꯅꯤꯁꯇꯔꯒꯤ ꯃꯆꯥꯒ ꯑꯣꯏꯔꯦ, ꯃꯄꯥꯗ ꯌꯦꯛꯅꯕ ꯃꯆꯥꯗ ꯂꯃꯟ ꯈꯨꯝꯅꯤꯡꯕ ꯂꯩꯔꯝꯂꯣꯏ ꯍꯥꯏꯅꯤꯡꯉꯥꯏꯁꯨ ꯂꯩꯇꯦ꯫ ꯃꯌꯨꯝꯗꯁꯨ ꯄꯥꯎ ꯄꯤꯗ꯭ꯔꯤ, ꯈꯪꯍꯟꯗꯕꯁꯨ ꯌꯥꯔꯣꯏꯗꯕ ꯃꯔꯝ ꯑꯃꯗꯤ ꯑꯣꯏꯔꯅꯤ꯫ ꯃꯔꯝꯗꯤ ꯑꯅꯥꯕꯁꯦ ꯑꯩꯈꯣꯏ ꯍꯣꯁꯄꯤꯇꯥꯜꯗ ꯊꯝꯃꯒ ꯍꯌꯦꯡ ꯐꯠꯇ ꯅꯨꯡꯗ ꯊꯣꯛꯈ꯭ꯔꯗꯤ ꯑꯩꯈꯣꯏꯒꯤ ꯏꯃꯦꯖꯇ ꯌꯥꯝ ꯊꯤꯅ ꯁꯣꯛꯄ ꯑꯃ ꯑꯣꯏꯔꯅꯤ꯫" ꯑꯣ.ꯁꯤꯗꯨꯅ, "ꯑꯗꯨꯒꯤꯗꯤ ꯌꯥꯅꯤꯗ, ꯑꯩꯈꯣꯏꯅ ꯃꯌꯨꯝꯗ ꯗꯥꯏꯔꯦꯛ ꯆꯠꯂꯒ ꯁꯤꯅꯤ ꯁꯤꯅꯤ ꯍꯥꯏꯕꯗꯣ ꯋꯥꯔꯤ ꯁꯥꯟꯅꯒꯦ꯫ ꯌꯦꯛꯅꯕ ꯆꯤꯡꯅꯕ ꯂꯩꯕ꯭ꯔꯥ ꯍꯪꯗꯣꯔꯛꯑꯒꯦ꯫" ꯑꯦꯔꯣꯟꯅꯁꯨ, "ꯍꯣꯏ, ꯑꯦꯅꯤ ꯄ꯭ꯔꯣꯕ꯭ꯂꯦꯝ ꯂꯩꯔꯁꯨ ꯍꯦꯛꯇ ꯀꯧꯕꯤꯔꯛꯑꯣ, ꯑꯩꯈꯣꯏꯁꯨ ꯑꯗꯨꯝ ꯂꯥꯛꯆꯒꯦ꯫" ꯑꯣ.ꯁꯤꯅ, ꯂꯨꯔꯤꯕꯗꯤ ꯃꯦꯟ ꯑꯣꯏꯔꯤꯕ ꯀꯣꯛ ꯁꯥꯟꯅꯔꯤꯕ ꯃꯤꯁꯛꯁꯤꯅꯤ꯫ ꯀꯅꯥꯕꯨ ꯑꯣꯏꯔꯤꯒꯕ? ꯑꯗꯨꯒ ꯀꯔꯤ ꯃꯔꯝꯒꯤ? ꯄꯥꯈꯟꯁꯨ ꯈꯟꯕꯤꯒꯅꯨꯗ ꯑꯗꯨꯕꯨ꯫ ꯊꯤꯖꯤꯟꯕ ꯍꯥꯏꯕꯁꯤꯅ ꯑꯩꯈꯣꯏꯒꯤ ꯏꯊꯧꯅꯤ꯫ ꯁꯣꯏꯗꯅ ꯑꯩꯈꯣꯏ ꯊꯤꯗꯣꯛꯆꯒꯦ꯫" ꯐꯤꯔꯦꯞꯄꯅ, "ꯌꯥꯝ ꯅꯨꯡꯉꯥꯏꯖꯔꯦ ꯁꯥꯔ꯫ ꯑꯗꯨꯗꯤ ꯑꯩꯈꯣꯏ ꯑꯃꯨꯛ ꯌꯧꯖꯈ꯭ꯔꯒꯦ꯫" ꯑꯁꯨꯝꯅ ꯎꯅꯔꯝꯂꯒ ꯍꯜꯂꯛꯂꯝꯃꯤ꯫ ꯃꯔꯝꯁꯤ ꯍꯩꯅ ꯁꯤꯡꯅ ꯂꯣꯠꯂꯕꯁꯨ ꯑꯗꯨꯝ ꯎꯄꯥꯏ ꯂꯩꯇꯦ, ꯈꯔ ꯈꯔ ꯅꯤꯝꯕꯨ ꯅꯤꯝꯕꯨ ꯉꯥꯡꯅꯔꯛꯄꯗꯤ ꯍꯧꯔꯝꯃꯤ꯫ ꯑꯗꯨꯕꯨ ꯈꯔ ꯑꯃꯗꯤ ꯇꯣꯉꯥꯟꯅꯤ ꯍꯥꯏꯅꯕꯁꯨ ꯌꯥꯎꯔꯝꯃꯤ꯫ ꯃꯌꯦꯛ ꯁꯦꯡꯅ ꯑꯃꯠꯇ ꯈꯪꯕꯗꯤ ꯑꯣꯏꯔꯝꯗꯦ꯫ ꯃꯈꯣꯏ ꯑꯅꯤꯅ ꯍꯣꯁꯄꯤꯇꯥꯜ ꯂꯣꯝꯗ ꯍꯜꯂꯛꯄꯗ ꯀꯥꯎꯟꯇꯔ ꯃꯃꯥꯡꯗꯅꯤ ꯅꯤꯡꯈꯣꯝꯕꯅ ꯂꯦꯞꯄ ꯂꯩꯔꯝꯕꯗ ꯑꯃꯅ ꯑꯃꯗ ꯌꯦꯡꯅꯩ ꯗꯣꯛꯇꯔ ꯑꯅꯤꯃꯛ꯫ ꯅꯤꯡꯈꯣꯝꯕ ꯐꯤꯔꯦꯞꯄꯗ ꯑꯣꯟꯁꯤꯜꯂꯛꯏ꯫ "ꯗꯣꯛꯇꯔ, ꯋꯥꯔꯤ ꯁꯥꯁꯤ꯫" ꯑꯦꯔꯣꯟꯅ ꯂꯩꯍꯧꯔꯒ ꯅꯤꯡꯈꯣꯝꯕꯒꯤ ꯀꯦꯕꯤꯟꯗ ꯆꯪꯃꯤꯟꯅꯔꯛꯏ꯫ ꯄꯨꯂꯞ ꯐꯝꯃꯤꯟꯅꯔꯒ ꯋꯥꯔꯤ ꯁꯥꯟꯅꯩ ꯊꯣꯛꯈꯤꯕ ꯊꯧꯗꯣꯛꯇꯨꯒꯤ ꯃꯔꯝꯗ꯫ ꯋꯥꯔꯤ ꯇꯥꯔꯕ ꯇꯨꯡ ꯃꯥꯅ ꯏꯟꯆꯥꯔꯖ ꯑꯣꯏꯅ ꯍꯣꯁꯄꯤꯇꯥꯜꯁꯤꯒꯤ ꯑꯣꯏꯔꯝꯕꯅ ꯁ꯭ꯇꯥꯐ ꯄꯨꯂꯞꯅ ꯈꯨꯗꯛꯇ ꯃꯤꯇꯤꯡ ꯑꯃꯨꯛ ꯁꯤꯜꯂꯤ꯫ ꯃꯥꯅ ꯋꯥ ꯈꯔ ꯍꯥꯏꯔꯛꯏ꯫ "ꯋꯥꯔꯤ ꯈꯨꯗꯤꯡꯃꯛ ꯂꯣꯏꯅ ꯇꯥꯔꯦ, ꯑꯗꯨꯕꯨ ꯁꯨꯔꯨꯁꯦ ꯀꯅꯥꯒꯨꯝꯕ ꯃꯤꯑꯣꯏ ꯑꯃꯅ ꯈꯨꯠꯂꯥꯏ ꯑꯣꯏꯅ ꯁꯤꯖꯤꯟꯅꯕꯅꯤ꯫ ꯃꯍꯥꯛ ꯃꯁꯥꯒꯤ ꯃꯔꯥꯜ ꯂꯩꯇꯦ꯫ ꯑꯗꯨꯅ ꯃꯔꯝ ꯑꯣꯏꯔꯒ ꯑꯩꯈꯣꯏꯅ ꯃꯥꯕꯨ ꯀꯟꯐꯝ ꯊꯣꯛꯏ, ꯃꯥꯒꯤꯗꯃꯛ ꯂꯦꯞꯄꯤꯐꯝ ꯊꯣꯛꯏ꯫" ꯁ꯭ꯇꯥꯐ ꯈꯔ ꯌꯥꯅꯤꯡꯕꯒꯤ ꯃꯁꯛ ꯎꯠꯀꯦ ꯇꯧꯔꯤꯉꯩ ꯑꯦꯔꯣꯟꯅ, "ꯗꯣꯛꯇꯔꯅ ꯍꯥꯏꯕꯤꯔꯤꯕ ꯃꯌꯥꯝꯁꯤꯗ ꯑꯩꯒꯤ ꯌꯥꯅꯤꯡꯗꯕ ꯃꯣꯠ ꯑꯃ ꯂꯩ꯫" ꯅꯤꯡꯈꯣꯝꯕꯅ, "ꯌꯦꯁ, ꯄ꯭ꯂꯤꯖ꯫" ꯑꯦꯔꯣꯟꯅ, "ꯑꯔꯥꯟꯕ ꯇꯧꯕꯗ ꯉꯥꯛꯄꯤꯕ ꯌꯥꯕ ꯃꯔꯝ ꯑꯣꯔ ꯉꯥꯛꯄꯤꯕ ꯌꯥꯗꯕ ꯃꯇꯥꯡ ꯍꯥꯏꯕ ꯑꯅꯤꯁꯤ ꯂꯩ꯫ ꯀ꯭ꯔꯥꯏꯝꯅꯤ ꯃꯥꯒꯤꯁꯤꯗꯤ꯫ ꯑꯗꯨꯅ ꯃꯥꯕꯨ ꯄꯨꯂꯤꯁꯇ ꯁꯤꯟꯅꯕ ꯍꯥꯏꯕꯁꯦ ꯑꯩꯈꯣꯏꯒꯤ ꯑꯣꯏꯅꯗꯤ ꯌꯥꯅꯤꯡꯏ꯫ ꯃꯁꯥꯅ ꯃꯁꯥꯒꯤ ꯌꯨꯅꯤꯐꯣꯔꯝ ꯁꯥꯔꯇꯤꯐꯤꯀꯦꯠ ꯂꯥꯟꯅ ꯁꯤꯖꯤꯟꯅꯕꯅꯤ꯫ ꯃꯁꯤꯗ ꯑꯩꯈꯣꯏꯅ ꯃꯃꯥꯡꯒꯤ ꯑꯐꯕ ꯌꯦꯡꯉꯨꯕ ꯌꯥꯔꯣꯏ꯫ ꯀꯅꯥ ꯈꯪꯕ, ꯃꯌꯥꯝꯗ ꯎꯠꯆꯥꯏꯕ ꯑꯣꯏꯔꯝꯕꯁꯨ꯫ ꯑꯩꯗꯤ ꯃꯥꯕꯨ ꯊꯥꯖꯕ ꯉꯥꯛꯄꯤꯕ ꯍꯥꯏꯕꯁꯦ ꯁꯨꯛꯄꯥꯝ ꯄꯥꯝꯖꯗꯦ, ꯁꯥꯔ꯫" ꯅꯤꯡꯈꯣꯝꯕꯅ, "ꯉꯔꯥꯡꯈꯛ ꯂꯥꯛꯄ ꯗꯣꯛꯇꯔꯅ ꯃꯉꯣꯟꯗ ꯃꯤꯅꯨꯡꯁꯤ ꯄꯣꯛꯀꯗꯕ ꯅꯠꯇꯦ꯫ ꯑꯩꯈꯣꯏꯗꯤ ꯆꯍꯤ ꯀꯌꯥ ꯂꯩꯃꯤꯟꯅꯔꯛꯂꯕꯅꯤ꯫ ꯃꯥ ꯀꯅꯥꯅꯣ, ꯀꯃꯥꯏꯅ ꯇꯧꯏ, ꯀꯌꯥꯝ ꯁꯦꯀ꯭ꯔꯤꯐꯥꯏꯁ ꯇꯧꯊꯣꯛꯑꯒ ꯂꯥꯛꯏ ꯍꯥꯏꯕꯁꯦ ꯗꯣꯛꯇꯔꯅ ꯈꯪꯉꯣꯏ꯫" ꯐꯤꯔꯦꯞꯄꯅ, "ꯃꯥꯒꯤ ꯑꯁꯣꯏꯕ ꯑꯃꯅ ꯃꯤ ꯑꯃꯒꯤ ꯄꯨꯟꯁꯤ ꯃꯥꯡꯂꯝꯒꯗꯧꯕ ꯈꯤꯇꯪ ꯉꯥꯏꯕꯅꯤ꯫ ꯃꯁꯥꯅ ꯂꯥꯜꯂꯦ ꯍꯥꯏꯔꯁꯨ ꯃꯉꯣꯟꯗ ꯊꯕꯛ ꯇꯧꯍꯜꯂꯤꯕ ꯃꯤꯁꯛꯇꯣ ꯀꯅꯥꯅ ꯇꯥꯛꯑꯣ ꯌꯥꯗꯕ ꯃꯤ ꯑꯃ ꯉꯥꯛꯄꯤꯕ ꯍꯥꯏꯕꯁꯦ ꯑꯃꯨꯛ ꯍꯟꯅ ꯃꯍꯥꯛ ꯃꯤ ꯍꯥꯠꯈꯤꯒꯦ ꯍꯥꯏꯕꯅꯤ꯫ ꯃꯥ ꯃꯕꯨꯛ ꯁꯦꯡꯕ ꯌꯧꯗ꯭ꯔꯤ꯫ ꯄꯤꯔꯥꯡꯅ ꯏꯃꯣꯁꯟꯅ ꯈꯨꯠꯂꯥꯏ ꯑꯣꯏꯕꯅꯤ꯫ ꯅꯝꯊꯥꯛꯀꯤ ꯄꯤꯔꯥꯡꯅꯤ꯫ ꯃꯁꯥꯒꯤ ꯃꯔꯥꯜ ꯌꯥꯗꯨꯅ ꯀꯞꯄ ꯅꯠꯇꯦ, ꯀꯤꯕꯒꯤ ꯀꯞꯄꯅꯤ꯫" ꯅꯤꯡꯈꯣꯝꯕ ꯈꯣꯟ ꯋꯥꯡꯈꯠꯂꯛꯏ꯫ "ꯉꯔꯥꯡꯈꯛ ꯃꯐꯝꯁꯤꯗ ꯂꯥꯛꯑꯒ ꯃꯇꯝ ꯈꯔꯒꯤ ꯏꯟꯆꯥꯔꯖ ꯑꯩꯅ ꯍꯥꯞꯄꯒ ꯍꯦꯠ ꯁꯥꯔꯛꯀꯅꯨ꯫ ꯅꯪ ꯀꯔꯤ ꯑꯣꯏꯔꯒꯦ ꯍꯥ?" ꯐꯤꯔꯦꯞꯄ ꯐꯨ ꯍꯧꯒꯠꯂꯛꯂꯒ ꯇꯦꯕꯜꯗꯨꯗ ꯃꯈꯨꯠꯅ ꯄꯣꯞ ꯁꯨꯔꯒ, I am the owner of this hospital. ꯃꯐꯝꯁꯦ ꯑꯩꯒꯤ ꯐ꯭ꯌꯨꯆꯔꯅꯤ꯫ ꯍꯣꯁꯄꯤꯇꯥꯜꯁꯦ ꯁꯣꯛꯄ ꯌꯥꯔꯣꯏ꯫ ꯍꯦꯛ ꯁꯣꯏꯔꯛꯄ ꯈꯨꯗꯤꯡꯃꯛ ꯑꯩꯅ ꯉꯥꯛꯄꯤꯔꯣꯏ꯫ ꯑꯗꯨꯒ ꯅꯈꯣꯏ ꯀꯅꯥꯝꯇꯅꯁꯨ ꯍꯣꯁꯄꯤꯇꯥꯜꯁꯤꯒꯤ ꯃꯥꯏ ꯈꯨꯒꯗꯕ ꯊꯕꯛ ꯇꯧꯔꯛꯄ ꯌꯥꯔꯣꯏ꯫ ꯅꯤꯌꯝꯒꯤ ꯃꯈꯥꯗ ꯂꯣꯏꯅ ꯆꯠꯀꯗꯕꯅꯤ꯫ This is not request, but an order. ꯇꯝꯊꯤꯕ ꯕ꯭ꯔꯖꯁꯨ ꯃꯇꯝ ꯈꯔ ꯈꯛꯇꯅꯤ ꯆꯥꯎꯔꯝꯕ꯫ ꯑꯀꯟꯕ ꯅꯣꯡꯂꯩꯁꯨ ꯂꯣꯏꯕ ꯅꯥꯏꯈꯤ꯫ ꯅꯣꯡꯖꯨ ꯅꯣꯡꯈꯥꯡꯅ ꯂꯣꯏꯈ꯭ꯔꯀꯥꯟ ꯇꯞꯅ ꯌꯦꯅꯤꯡꯁꯨ ꯆꯣꯡꯈꯠꯂꯛꯈꯤ꯫ ꯄꯨꯟꯁꯤ ꯑꯃꯒꯤ ꯌꯦꯅꯤꯡꯁꯨ ꯑꯅꯧꯕ ꯍꯨꯜꯂꯛꯄ ꯉꯥꯏꯈꯤꯒꯗ꯭ꯔꯥ? ꯂꯥꯛꯈꯤꯗ꯭ꯔꯥ ꯌꯦꯅꯤꯡ ꯉꯥꯏꯔꯤꯕ ꯑꯩꯒꯤꯁꯨ ꯄꯨꯟꯁꯤ ꯕꯁꯟꯇ? ꯌꯥꯔꯅꯤ ꯃꯇꯥꯒꯨꯝ ꯐꯤꯡꯒꯠꯄ, ꯃꯥꯅ ꯆꯥꯎꯔꯤꯉꯩ ꯍꯔꯥꯎꯕ, ꯈꯨꯗꯤꯡꯃꯛ ꯃꯥꯒꯤ ꯃꯈꯥꯗ ꯂꯩꯍꯟꯅꯤꯡꯕ, ꯃꯤꯅ ꯃꯉꯣꯟꯗ ꯅꯣꯜꯂꯨꯛꯂꯤꯉꯩ ꯍꯔꯥꯎꯕ ꯅꯤꯡꯈꯣꯝꯕꯅꯤ꯫ ꯃꯤꯉꯣꯟꯗ ꯊꯤꯅ ꯉꯥꯡꯕꯗ ꯃꯄꯥ ꯂꯩꯇꯕꯅꯤ꯫ ꯆꯥꯎꯔꯤ ꯃꯇꯤꯛ ꯃꯥꯒꯤ ꯃꯈꯥꯗ ꯂꯩꯕ ꯁ꯭ꯇꯥꯐ ꯑꯃꯠꯇ ꯃꯥꯅ ꯏꯟꯊꯤꯅ ꯉꯥꯡꯗꯕꯅꯤ, ꯊꯤꯅ ꯊꯤꯅ ꯉꯥꯡꯕꯅꯤ꯫ ꯇꯨꯃꯤꯠ ꯀꯥꯡꯒꯨꯝꯅ ꯃꯃꯜ ꯂꯩꯇꯅ ꯎꯏ꯫ ꯑꯗꯨꯕꯨ ꯉꯁꯤꯗꯤ ꯐꯤꯔꯦꯞꯄꯅ ꯍꯥꯏꯔꯛꯄ ꯋꯥꯉꯥꯡꯗꯨꯅ ꯃꯥꯒꯤ ꯅꯥꯄꯜꯒꯤ ꯄꯥꯝꯕꯤꯗꯨ ꯇꯨꯕꯠ ꯁꯤꯡꯖꯪꯅ ꯌꯥꯟꯊꯠꯈꯤꯕꯒꯨꯝ ꯄꯨꯝꯇꯦꯛ ꯇꯦꯛꯈꯤ ꯃꯌꯥꯏꯗ꯫ ꯏꯀꯥꯏ ꯅꯨꯡꯁꯤ ꯈꯨꯗꯛꯇ ꯌꯥꯅꯈꯤ꯫ ꯃꯁꯥꯒꯤ ꯑꯁꯣꯏꯕ ꯈꯪꯗ ꯃꯉꯣꯟꯗ ꯁꯣꯏꯕ ꯇꯥꯛꯂꯛꯂꯤꯕ ꯃꯤꯗꯨꯗ ꯁꯤꯡꯅꯕ ꯊꯣꯏꯅ ꯑꯗꯨꯝ ꯍꯦꯟꯈ꯭ꯔꯤꯕꯅꯤ꯫ ꯃꯁꯨꯡ ꯃꯃꯥꯟꯅꯕꯒꯨꯝꯕ ꯃꯍꯥꯛꯅ ꯃꯌꯥꯝ ꯃꯃꯥꯡꯗꯨꯗ ꯑꯗꯨꯝꯅ ꯃꯉꯣꯟꯗ ꯈꯣꯟ ꯋꯥꯡꯈꯠꯂꯛꯄꯗꯨ ꯑꯗꯨꯛ ꯊꯤꯅꯁꯨ ꯁꯥꯎꯅꯤꯡꯈꯤ꯫ ꯑꯗꯨꯒ ꯑꯃꯅ ꯆꯩꯔꯛꯇꯨꯗ ꯑꯉꯛꯄ ꯍꯥꯏꯕꯗꯨ ꯑꯣꯏꯈ꯭ꯔꯦ ꯃꯌꯥꯝꯁꯤꯡꯗꯨꯗꯤ꯫ ꯍꯧꯖꯤꯛꯇ ꯑꯣꯅꯔꯒꯤ ꯃꯆꯥꯅꯨꯄꯥ ꯑꯃ ꯀꯪꯂꯩꯄꯥꯛꯁꯤꯒꯤ ꯋꯥꯡꯃꯗ ꯗꯣꯛꯇꯔ ꯑꯣꯏꯔꯤ, ꯃꯐꯝꯁꯤꯗ ꯅꯣꯡꯃ ꯍꯜꯂꯛꯈꯤꯅꯤ ꯍꯥꯏꯈꯤꯕꯗꯨꯁꯨ ꯅꯤꯡꯁꯤꯡꯅꯔꯛꯏ꯫ ꯑꯇꯦꯟꯕ ꯃꯇꯝ ꯈꯔꯁꯤꯗ ꯐꯤꯔꯦꯞꯄꯅ ꯇꯧꯅꯤꯡꯕ ꯇꯧꯕꯗ ꯑꯀꯤꯕ ꯂꯩꯇ꯭ꯔꯤꯕꯁꯤꯒꯤ ꯃꯔꯝ ꯁꯤꯃꯁꯨ ꯃꯌꯦꯛ ꯁꯦꯡꯅꯔꯛꯈꯤ꯫ ꯍꯧꯖꯤꯛ ꯈꯛꯇꯗ ꯐꯖꯩ ꯍꯥꯏꯗꯨꯅ ꯈꯟꯅꯔꯝꯕ ꯐꯤꯔꯦꯞꯄꯒꯤ ꯃꯒꯨꯟ ꯃꯔꯥꯁꯤꯗꯨꯃꯁꯨ ꯍꯦꯟꯅ ꯑꯗꯨꯝ ꯆꯗꯨꯝ ꯆꯗꯨꯝ ꯃꯥꯏꯊꯣꯡꯗꯨꯗ ꯊꯣꯝꯖꯤꯜꯂꯒ ꯌꯥꯎꯈ꯭ꯔꯦ꯫ ꯅꯤꯡꯈꯣꯝꯕꯅ ꯋꯥ ꯉꯥꯡꯗ ꯂꯩꯈꯤꯕꯗ ꯃꯥꯒꯤ ꯁꯛ ꯃꯥꯏꯗ ꯌꯦꯡꯕꯤꯔꯛꯏ꯫ ꯑꯩꯅ ꯗꯣꯛꯇꯔꯕꯨ ꯌꯥꯝ ꯔꯦꯁꯄꯦꯛ ꯇꯧꯖꯩ꯫ ꯑꯗꯨꯕꯨ ꯗꯣꯛꯇꯔꯅ ꯅꯨꯡꯁꯤꯔꯤꯅꯤ ꯍꯥꯏꯅ ꯀ꯭ꯔꯥꯏꯝ ꯇꯧꯔꯝꯕ ꯃꯤꯁꯛ ꯑꯃꯕꯨ ꯌꯣꯛꯈꯠꯄꯗ ꯐꯠꯇꯕ ꯃꯌꯥꯝ ꯑꯃ ꯂꯥꯛꯀꯅꯤ꯫ ꯗꯣꯛꯇꯔꯁꯨ ꯑꯃꯨꯛꯇꯪ ꯋꯥꯈꯜ ꯈꯟꯊꯕꯤꯌꯨ꯫ ꯑꯦꯛꯁꯀ꯭ꯌꯨꯁꯇꯨ ꯃꯔꯣꯜ ꯍꯧꯖꯤꯛꯐꯥꯎ ꯁꯦꯡꯗ꯭ꯔꯤꯕꯁꯤꯅꯤ꯫ ꯃꯥꯒꯤ ꯃꯊꯛ ꯊꯪꯕꯗ ꯀꯅꯥ ꯌꯥꯎꯔꯝꯒꯅꯤ ꯈꯪꯕ ꯉꯝꯕ ꯅꯠꯇꯦ꯫ ꯍꯧꯖꯤꯛ ꯍꯧꯖꯤꯛꯃꯛꯁꯨ ꯃꯐꯝꯁꯤꯗ ꯃꯥꯒ ꯊꯕꯛ ꯇꯧꯃꯤꯟꯅꯕ ꯈꯣꯡꯕꯨ ꯌꯥꯎꯔꯝꯂꯣꯏ ꯍꯥꯏꯅꯤꯡꯉꯥꯏ ꯂꯩꯇꯦ꯫ ꯅꯤꯡꯈꯣꯝꯕ ꯇꯞꯊꯔꯛꯂꯦ꯫ ꯇꯥꯟꯖꯥꯗꯨꯗ ꯃꯥꯅ ꯁꯥꯎꯔꯨꯕꯗ ꯃꯥꯒꯤ ꯑꯁꯣꯏꯕ ꯃꯌꯥꯝ ꯌꯥꯎꯔꯛꯂꯅꯤ ꯈꯪꯕꯅ꯫ ꯐꯔꯦ, ꯅꯣꯏꯅ ꯊꯣꯛꯄ ꯇꯧꯔꯣ꯫ ꯑꯩꯗꯤ ꯃꯤꯅꯨꯡꯁꯤ ꯌꯦꯡꯂꯨꯕ ꯈꯛꯇꯅꯤ꯫ ꯐꯠꯇꯕ ꯀꯥꯡꯂꯨꯞꯇꯤ ꯑꯩꯅꯁꯨ ꯁꯄꯣꯔꯠ ꯇꯧꯒꯦ ꯈꯟꯕ ꯂꯩꯇꯦ꯫ ꯍꯥꯏꯔꯒ ꯊꯣꯛꯈ꯭ꯔꯦ꯫ ꯃꯌꯥꯝꯁꯤꯡꯗꯨꯗꯤ ꯍꯧꯒꯠꯅꯗ꯭ꯔꯤ꯫ ꯃꯤꯇꯤꯡ ꯂꯣꯏꯔꯦ ꯍꯥꯏꯕ ꯋꯥꯍꯩ ꯊꯝꯂꯝꯗꯕꯅ ꯐꯤꯔꯦꯞꯄꯅ ꯁꯝꯖꯤꯜꯂꯛꯏ꯫ "ꯃꯌꯥꯝꯁꯨ ꯊꯕꯛ ꯇꯧꯅꯔꯣ" ꯍꯥꯏꯔꯛꯄꯗꯩ ꯍꯧꯒꯠꯅꯈ꯭ꯔꯦ꯫ ꯑꯅꯤꯗꯨꯗꯤ ꯐꯝꯍꯧꯔꯤ, ꯋꯥꯔꯤ ꯃꯈꯥ ꯆꯠꯊꯩ꯫ ꯑꯦꯔꯣꯟꯅ, "ꯍꯥꯟꯅꯒꯤ ꯁ꯭ꯇꯥꯐꯁꯤꯡꯁꯦ ꯌꯥꯝ ꯆꯤꯡꯅꯕ ꯌꯥꯕ ꯃꯑꯣꯡ ꯑꯣꯏꯅ ꯇꯧꯔꯤ꯫ ꯃꯦꯅꯦꯖꯃꯦꯟꯠ ꯗꯤꯄꯥꯔꯠꯃꯦꯟꯠꯅ ꯗ꯭ꯌꯨꯇꯤ ꯂꯥꯏꯊꯣꯛꯄ ꯅꯠꯇ꯭ꯔꯒꯅ ꯃꯈꯣꯏꯁꯨ ꯁꯨꯔꯨꯒ ꯈꯨꯠꯁꯝꯅꯕ ꯑꯅꯤꯁꯤꯗ ꯑꯃꯗꯤ ꯂꯩꯔꯦ꯫" ꯐꯤꯔꯦꯞꯄꯅ, "ꯔꯤꯁꯛꯁꯦ ꯐꯥꯒꯤ ꯐꯥꯒꯤꯗꯒꯤ ꯌꯥꯝ ꯆꯥꯎꯅꯔꯛꯄꯩ ꯐꯤꯕꯝꯗ ꯂꯥꯛꯇꯧ ꯃꯥꯜꯂꯦ꯫ ꯁꯤꯆꯨꯋꯦꯁꯟꯁꯦ ꯀꯩꯅꯣꯝ ꯁꯨꯝ ꯁꯨꯝ ꯇꯧꯁꯤꯜꯂꯛꯏ꯫ ꯑꯗꯨꯅꯤ, ꯍꯌꯦꯡ ꯕꯦꯔꯥ ꯀꯥꯔꯛꯀꯗ꯭ꯔꯅ ꯈꯜꯂꯦ ꯑꯩꯁꯨ꯫ ꯏꯆꯝ ꯆꯝꯗꯕ ꯐꯦꯃꯤꯂꯤꯒꯤ ꯃꯆꯥ ꯃꯁꯨꯒ ꯑꯣꯏꯔꯦ꯫ ꯍꯥꯏ ꯄ꯭ꯔꯣꯐꯥꯏꯜ ꯀꯦꯁꯁꯤꯅꯤꯀꯣ ꯌꯥꯝ ꯂꯨꯔꯤꯁꯦ꯫ ꯁꯤꯒꯤ ꯄꯥꯎꯁꯦ ꯑꯇꯩ ꯄꯦꯁꯦꯟꯠꯁꯤꯡꯒꯤ ꯐꯦꯃꯤꯂꯤꯅ ꯇꯥꯔꯒꯗꯤ ꯁꯥꯒꯩ ꯁꯦꯡꯅ ꯃꯣꯏꯐꯥꯎ ꯃꯣꯏꯒꯤ ꯃꯤꯑꯣꯏ ꯑꯃꯠꯇ ꯃꯐꯝꯁꯤꯗ ꯊꯝꯅꯤꯡꯉꯔꯣꯏ, ꯁꯦꯐꯇꯤ ꯐꯤꯜ ꯇꯧꯔꯔꯣꯏ꯫ ꯁꯤꯒꯤ ꯈꯜꯂꯨꯕꯗ ꯃꯊꯥ ꯌꯥꯝ ꯁꯥꯏ꯫ ꯄꯥꯎꯁꯤꯁꯨ ꯂꯤꯛꯇꯤ ꯁꯣꯏꯗꯅ ꯑꯣꯏꯅꯔꯛꯀꯗ꯭ꯔꯥ ꯈꯜꯂꯤ꯫ ꯑꯗꯨꯕꯨ ꯗꯥꯏꯔꯦꯛ ꯁꯨꯃꯥꯏꯅ ꯊꯣꯛꯑꯦ ꯍꯥꯏꯕꯁꯤꯃ ꯈꯪꯍꯟꯕꯗꯤ ꯁꯨꯛꯌꯥ ꯌꯥꯗꯕꯅꯤꯀꯣ꯫ ꯄꯥꯕꯨꯡꯗꯤ ꯈꯪꯍꯧꯔꯕꯣ?" "ꯈꯪꯉꯕꯅꯤ꯫ ꯃꯥꯒꯤꯗꯤ ꯃꯊꯥ ꯁꯥꯔꯤꯔꯥ ꯁꯥꯗ꯭ꯔꯤꯔꯥ ꯈꯪꯕ ꯉꯝꯕ ꯅꯠꯇꯦꯗ꯫ ꯃꯥ ꯊꯣꯛꯄ ꯂꯩꯔꯝꯒꯅꯤ꯫ ꯃꯦꯅꯦꯖꯃꯦꯟꯠ ꯗꯤꯄꯥꯔꯠꯃꯦꯟꯠꯇ ꯌꯥꯝ ꯊꯥꯖꯕꯅꯤ꯫ ꯍꯧꯖꯤꯛꯇꯤ ꯃꯀꯣꯛ ꯁꯨꯠꯇ ꯉꯥꯎꯔꯝꯃꯅꯤ꯫" "ꯈꯪꯗꯦꯗ, ꯀꯔꯤꯗꯤ ꯎꯄꯥꯏ ꯂꯩ? ꯄꯨꯂꯤꯁꯇꯩ ꯄꯥꯎ ꯉꯥꯏꯕ ꯍꯥꯏꯕꯗꯨꯅꯤ꯫ ꯑꯗꯣ ꯉꯥꯏꯈꯣ, ꯅꯤꯡꯈꯣꯝꯕꯗꯣ ꯊꯥ ꯑꯃꯒꯤ ꯑꯇꯣꯞꯄ ꯃꯐꯝꯗ ꯂꯩꯅꯤ ꯍꯥꯏꯔꯒ ꯂꯥꯛꯑꯝꯃꯤꯁꯤꯅ ꯀꯃꯥꯏꯅ ꯇꯧꯔꯤꯕ? ꯄꯥꯎꯒ ꯇꯥꯔꯒ ꯈꯨꯗꯛꯇ ꯂꯥꯛꯑꯦ ꯍꯥꯏꯅꯤꯡꯉꯥꯏꯁꯨ ꯂꯩꯇꯦ꯫ ꯈꯨꯗꯛꯇ ꯂꯥꯛꯑꯁꯨ ꯈꯔ ꯊꯨꯃꯟꯗ꯭ꯔꯅ ꯌꯧꯔꯛꯄ?" ꯉꯁꯥꯏꯈꯩꯗꯤ ꯂꯥꯝꯁꯤꯜꯂꯨꯗꯦ꯫ ꯁꯤꯁꯨ ꯉꯛꯅꯤꯡꯉꯥꯏ ꯑꯣꯏꯕ ꯃꯔꯝ ꯑꯃꯗꯤ ꯑꯣꯏꯔꯛꯂꯦ꯫ "ꯍꯣꯏꯅꯦ꯫" ꯑꯦꯔꯣꯟꯅ, "ꯃꯥ ꯐꯥꯎ ꯆꯤꯡꯅ ꯈꯜꯂꯛꯑꯦꯗ ꯇꯧꯔꯤꯁꯦ꯫ ꯍꯧꯖꯤꯛ ꯀꯅꯥꯝꯇ ꯊꯥꯖꯕ ꯌꯥꯕꯒꯤ ꯃꯇꯝ ꯅꯠꯇ꯭ꯔꯦ꯫ ꯍꯧꯖꯤꯛꯃꯛꯇꯤ ꯋꯥ ꯍꯥꯏꯔꯒꯨꯝꯁꯦ, ꯈꯥꯡꯊꯣꯛꯀꯨꯝꯁꯦ꯫ ꯃꯥꯒꯤ ꯃꯑꯣꯡ ꯃꯇꯧ ꯈꯔ ꯌꯦꯡꯊꯣꯛꯈꯤꯁꯦ꯫ ꯃꯔꯨ ꯑꯣꯏꯅ ꯃꯍꯥꯛꯁꯨ ꯏꯟꯚꯣꯜꯚ ꯇꯧꯔꯝꯕ ꯌꯥꯔꯤ꯫ ꯗꯣꯛꯇꯔ ꯅꯠꯇ꯭ꯔꯒꯅ ꯈꯔ ꯆꯥꯎꯕ ꯑꯃꯗꯤ ꯆꯦꯟꯅꯔꯦ ꯍꯣꯁꯄꯤꯇꯥꯜꯁꯤꯒꯤ꯫" ꯁꯣꯝꯗ ꯅꯤꯡꯈꯣꯝꯕ ꯃꯀꯣꯛ ꯄꯥꯏꯔꯝꯃꯤ꯫ ꯃꯊꯥ ꯁꯥꯕꯅ ꯂꯣꯏꯔꯦ꯫ ꯁꯨꯔꯨꯅ ꯃꯆꯤꯟ ꯍꯦꯛ ꯀꯥꯡꯂꯛꯄꯗ ꯃꯥꯒꯤ ꯄꯨꯟꯁꯤꯗꯤ ꯂꯣꯏꯔꯕꯅꯤ꯫ ꯑꯗꯨꯅ ꯃꯥ ꯃꯀꯣꯛꯇꯨ ꯁꯥꯊꯤꯅ ꯁꯥꯈ꯭ꯔꯦ꯫ ꯀꯃꯥꯏꯅ ꯇꯧꯁꯤꯒꯦ, ꯀꯔꯤ ꯇꯧꯔꯒ ꯃꯥ ꯍꯤꯡꯕ ꯌꯥꯒꯅꯤ ꯈꯜꯂꯤ꯫ ꯆꯨꯕꯥ ꯃꯦꯠꯂꯒ ꯐꯝꯃꯤ꯫ ꯁꯥꯎꯅꯤꯡꯕ ꯍꯦꯟꯃꯟꯕꯩ ꯇꯦꯕꯜꯗꯨꯗ ꯃꯈꯨꯠ ꯈꯨꯇꯨꯝꯅ ꯀꯟꯅ ꯊꯤꯟꯗꯠꯂꯤ꯫ "ꯑꯁꯨꯛ ꯌꯥꯝ ꯆꯦꯛꯁꯤꯟꯗꯕ ꯊꯕꯛ ꯑꯃ ꯇꯧꯕꯗ, ꯊꯕꯛ ꯑꯃ ꯇꯧꯕꯗ ꯃꯤ ꯆꯦꯟꯅꯗ꯭ꯔꯗꯤ ꯌꯥꯗꯕꯩ ꯊꯕꯛꯁꯦ ꯑꯗꯨꯝ ꯇꯧꯔꯗꯧꯅꯤ꯫ ꯃꯗꯨꯒꯤ ꯃꯤꯅꯥꯏ ꯅꯨꯄꯤꯗꯣ ꯑꯐꯕ ꯅꯠꯇꯦ꯫ ꯀꯔꯤꯒꯨꯝꯕ ꯃꯥꯅ ꯂꯣꯏ ꯑꯣꯊꯣꯔꯛꯂꯒꯅ ꯀꯃꯥꯏꯅ ꯇꯧꯕ? ꯑꯁ, ꯑꯩꯗꯤ ꯂꯣꯏꯔꯦꯗꯅ ꯑꯗꯨꯃꯥꯏꯅ ꯇꯧꯔꯗꯤ꯫ ꯑꯗꯨꯕꯨ ꯑꯩ ꯀꯤꯔꯦ, ꯃꯊꯥ ꯁꯥꯔꯦ ꯍꯥꯏꯕꯁꯤꯃꯗꯤ ꯎꯠꯊꯣꯛꯄ ꯌꯥꯗ꯭ꯔꯦ꯫ ꯑꯩꯒꯤ ꯑꯁꯣꯟꯕ ꯄꯥꯡꯗꯕ ꯏꯇꯧꯁꯤ ꯎꯠꯄ ꯌꯥꯗ꯭ꯔꯦ꯫ ꯑꯩ ꯃꯥꯕꯨ ꯑꯃꯨꯛꯇꯪ ꯎꯅꯍꯧꯕꯅ ꯐꯅꯤ꯫ ꯃꯥꯒꯤ ꯃꯑꯣꯡ ꯃꯇꯧ ꯌꯦꯡꯊꯣꯛꯄꯅ ꯆꯨꯝꯅꯤ꯫ ꯑꯗꯨꯒ ꯑꯩꯒꯤ ꯃꯔꯝꯗ ꯀꯥꯡꯊꯣꯔꯛꯇꯅꯕ ꯋꯥꯁꯨ ꯃꯦꯜꯍꯧꯔꯒꯦ꯫" ꯍꯥꯏꯗꯨꯅ ꯍꯧꯒꯠꯂꯛꯂꯦ꯫ ꯊꯣꯛꯈ꯭ꯔꯒ ꯄꯨꯂꯤꯁ ꯁ꯭ꯇꯦꯁꯟꯗ ꯌꯥꯝꯅ ꯊꯨꯅ ꯂꯥꯛꯏ꯫ ꯑꯍꯥꯟꯕꯗ ꯎꯅꯒꯦ ꯌꯥꯔꯝꯗꯦ, ꯑꯗꯨꯕꯨ ꯍꯥꯏꯖꯃꯟꯕꯗꯒꯤ ꯌꯥꯔꯛꯏ꯫ ꯁꯨꯔꯨꯒ ꯎꯅꯍꯜꯂꯝꯃꯤ꯫ ꯃꯈꯣꯏ ꯑꯅꯤꯈꯛ ꯎꯅꯕꯗ ꯅꯤꯡꯈꯣꯝꯕꯅ ꯁꯨꯔꯨꯒꯤ ꯃꯅꯥꯛ ꯆꯪꯁꯤꯜꯂꯒ, "ꯀꯃꯥꯏꯅꯅꯣ ꯇꯧꯔꯤꯁꯦ?" ꯁꯨꯔꯨ ꯃꯔꯨ ꯂꯨꯛꯊꯩ꯫ "ꯎꯈꯤꯕꯅꯤ꯫" "ꯅꯁꯥꯅ ꯆꯦꯛꯁꯤꯟꯗꯕꯅ ꯃꯔꯝ ꯑꯣꯏꯔꯒ ꯁꯣꯏꯕꯅꯤꯅ ꯅꯁꯥꯅ ꯈꯨꯗꯤꯡꯃꯛ ꯃꯥꯌꯣꯛꯅꯕ ꯇꯥꯕꯅꯤ꯫ ꯅꯪꯒꯤ ꯅꯃꯥꯒꯤ ꯑꯅꯥꯕ ꯑꯩꯅ ꯌꯦꯡꯁꯤꯟꯒꯅꯤ꯫ ꯑꯗꯨꯕꯨ ꯅꯪ ꯃꯈꯥ ꯇꯥꯕꯗ ꯋꯥ ꯑꯝꯇ ꯀꯥꯡꯊꯣꯔꯛꯇꯕꯅ ꯅꯪꯒꯤ ꯑꯐꯕ ꯑꯣꯏꯅꯤ꯫ ꯍꯦꯛ ꯀꯥꯡꯊꯣꯔꯛꯄꯗ ꯅꯪ ꯈꯛ ꯅꯠꯇꯅ ꯑꯩꯁꯨ ꯂꯣꯏꯒꯅꯤ꯫ ꯑꯩ ꯑꯃ ꯂꯩꯍꯧꯕ ꯍꯥꯏꯕꯁꯦ ꯅꯪꯒꯤꯗꯃꯛ ꯍꯣꯠꯅꯔꯛꯀꯅꯤ꯫ ꯅꯪꯒꯤ ꯃꯃꯥꯒꯤ ꯑꯅꯥꯕꯗꯣ ꯑꯩꯅ ꯁꯦꯟꯅꯕ ꯌꯥꯏ꯫ ꯑꯆꯪꯕ ꯁꯦꯜ ꯂꯣꯏꯅ ꯄꯨꯊꯣꯛꯄ ꯌꯥꯏ꯫ ꯇꯧꯕꯇꯕꯨ ꯑꯩꯈꯣꯏ ꯑꯅꯤꯃꯛꯅ ꯖꯦꯜꯗ ꯂꯩꯔꯗꯤ ꯅꯪꯕꯨ ꯅꯃꯥꯗꯣ ꯀꯅꯥꯅꯅꯣ ꯁꯦꯟꯅꯗꯣꯏꯁꯦ?" ꯁꯨꯔꯨ ꯈꯨꯝꯗꯦ꯫ ꯑꯗꯨꯕꯨ ꯅꯤꯡꯈꯣꯝꯕꯅ ꯍꯥꯏꯔꯤꯕ ꯋꯥꯁꯦ ꯆꯨꯝꯕꯅ ꯃꯥꯁꯨ ꯌꯥꯅꯤꯡꯂꯝꯃꯤ꯫ ꯃꯅꯨꯡ ꯀꯟꯕꯩ ꯀꯟꯕ ꯑꯗꯨꯝ ꯀꯜꯂꯒꯦ ꯍꯥꯏꯅ ꯈꯟꯈꯤ꯫ ꯑꯗꯨꯕꯨ ꯑꯃꯨꯛꯃꯨꯛꯁꯨ ꯋꯥꯈꯜꯅ ꯑꯔꯥꯟꯕ ꯂꯝꯕꯤꯗ ꯆꯠꯁꯦ ꯍꯥꯏꯕꯗ ꯍꯔꯥꯎ ꯍꯔꯥꯎ ꯌꯥꯅꯤꯡꯅ ꯃꯈꯣꯡ ꯊꯥꯡꯒꯦ ꯍꯥꯏꯕꯗꯨꯃꯗꯤ ꯈꯟꯕ ꯉꯝꯂꯝꯗꯦ꯫ ꯅꯤꯡꯈꯣꯝꯕꯅ ꯊꯦꯝꯖꯤꯜꯂꯛꯏ꯫ "ꯐꯖꯅ ꯂꯩꯔꯣ꯫ ꯑꯩꯅ ꯅꯪꯒꯤ ꯏꯃꯥꯗ ꯐꯖꯅ ꯈꯨꯝꯃꯒꯦ꯫ ꯑꯩꯅ ꯊꯣꯛꯄ꯫ ꯑꯩꯒꯤ ꯏꯅꯥꯛꯇꯁꯨ ꯊꯝꯒꯦ꯫ ꯃꯥꯕꯨ ꯐꯖꯅ ꯌꯦꯡꯁꯤꯟꯒꯦ꯫ ꯅꯪ ꯅꯣꯏ ꯏꯃꯥꯒꯤꯗꯤ ꯀꯩꯁꯨ ꯈꯜꯂꯨꯅꯨ꯫ ꯑꯩꯅ ꯅꯤꯡꯊꯤꯅ ꯁꯦꯟꯅꯅꯤ, ꯅꯪꯒꯤꯗꯃꯛ ꯈꯜꯂꯒ꯫ ꯆꯠꯂꯨꯈꯤꯒꯦ꯫ ꯀꯨꯏꯅ ꯂꯩꯕꯁꯨ ꯌꯥꯔꯣꯏ꯫ ꯁꯨꯝꯕ ꯋꯥꯔꯤꯁꯨ ꯀꯨꯏꯅ ꯁꯥꯟꯅꯕ ꯌꯥꯔꯣꯏ꯫" ꯍꯥꯏꯔꯝꯂꯒ ꯅꯤꯡꯈꯣꯝꯕ ꯊꯣꯔꯛꯂꯦ꯫ ꯁꯨꯔꯨꯒꯤ ꯃꯇꯧꯗ ꯃꯍꯥꯛ ꯃꯁꯥꯗꯣ ꯈꯤꯇꯪꯁꯨ ꯌꯥꯡꯕ ꯉꯝꯈꯤ꯫ ꯋꯥꯏ ꯈꯔ ꯍꯦꯛ ꯁꯪꯅ ꯊꯣꯔꯛꯏ꯫ ꯒꯥꯔꯤꯗ ꯍꯦꯛ ꯐꯝꯃꯒ ꯇꯥꯝꯅꯥꯒꯤ ꯃꯄꯥꯒꯤ ꯐꯣꯟ ꯂꯥꯛꯁꯤꯜꯂꯛꯄꯗꯨꯗ ꯍꯨꯃꯥꯡ ꯑꯃꯨꯛ ꯀꯥꯡꯈꯠꯂꯛꯏ꯫ ꯀꯣꯛꯆꯥꯎꯕꯤ ꯐꯥꯎ ꯀꯥꯔꯝꯃꯤ꯫ ꯄꯥꯏꯗꯕꯗꯤ ꯌꯥꯗꯕꯅ ꯄꯥꯏꯈꯠꯂꯦ꯫ "ꯍꯜꯂꯣ, ꯁꯥꯔ꯫" ꯀꯤꯁꯣꯔꯅ, "ꯑꯩꯒꯤ ꯅꯥꯀꯣꯡꯁꯤꯅ ꯇꯥꯔꯤꯕ ꯄꯥꯎꯁꯦ ꯀꯩꯅꯣ? ꯁꯦꯜꯅ ꯑꯩꯉꯣꯟꯗꯒꯤ ꯅꯕꯨꯛ ꯊꯟꯗ꯭ꯔꯤꯐꯥꯎ ꯑꯣꯛꯇ꯭ꯔꯤꯐꯥꯎ ꯂꯧꯕ ꯅꯠꯇ꯭ꯔꯣ? ꯑꯗꯨꯒ ꯇꯥꯔꯤꯕ ꯄꯥꯎꯁꯦ ꯀꯩꯅꯣ, ꯍꯥ? ꯑꯩꯁꯦ ꯅꯪ ꯀꯅꯥꯅꯣ ꯈꯪꯕ ꯅꯠꯇ꯭ꯔꯥ? ꯅꯪ ꯍꯧꯖꯤꯛ ꯃꯔꯨ ꯑꯃꯅ ꯂꯣꯏꯁꯤꯜꯂꯣ ꯍꯥꯏꯕ꯭ꯔꯣ? ꯅꯪꯒꯨꯝꯕ ꯄꯦꯠ ꯄꯦꯠ ꯂꯥꯎꯕ ꯗꯣꯛꯇꯔ ꯃꯆꯥ ꯂꯣꯏꯁꯤꯟꯕꯗꯤ ꯃꯔꯨ ꯌꯥꯎꯗ꯭ꯔꯁꯨ ꯂꯣꯏꯁꯤꯟꯕ ꯉꯝꯈꯤꯅꯤ꯫" "ꯁꯥꯔ, ꯑꯩ ꯃꯇꯝ ꯈꯔ ꯁꯤꯗ ꯂꯩꯔꯨꯗ꯭ꯔꯦ꯫ ꯑꯗꯨꯒꯤ ꯃꯅꯨꯡꯗ ꯊꯣꯛꯄꯅꯤ ꯊꯣꯛꯍꯟꯅꯤꯡꯗꯕ ꯊꯧꯗꯣꯛꯁꯦ꯫ ꯑꯩ ꯁꯥꯔꯒꯤ ꯅꯥꯛꯇ ꯁꯠ ꯍꯥꯏꯖꯤꯜꯂꯛꯀꯦ, ꯑꯗꯨꯒ ꯑꯀꯨꯞꯄ ꯋꯥꯔꯤ ꯂꯤꯔꯒꯦ꯫ ꯇꯞꯊꯕꯤꯌꯨ, ꯁꯥꯔ꯫" ꯍꯥꯏꯗꯨꯅ ꯐꯣꯟ ꯀꯛꯊꯠꯂꯒ ꯁꯣꯔ ꯍꯣꯟꯗꯣꯛꯏ꯫ ꯏꯇꯟ ꯇꯟꯅ ꯍꯣꯝ ꯃꯤꯅꯤꯁꯇꯔꯒꯤ ꯃꯅꯥꯛꯂꯣꯝꯗ ꯆꯠꯇꯕ ꯌꯥꯗꯕꯅ ꯑꯗꯣꯝꯗ ꯑꯣꯏꯅ ꯆꯠꯈ꯭ꯔꯦ꯫ ꯃꯊꯪꯒꯤ ꯅꯨꯃꯤꯠꯇ ꯁꯨꯔꯣ ꯀꯣꯔꯠꯇ ꯄꯨꯊꯣꯛꯂꯝꯃꯤ꯫ ꯍꯣꯝ ꯃꯤꯅꯤꯁꯇꯔ ꯃꯁꯥꯃꯛꯇꯤ ꯂꯥꯛꯂꯝꯗꯦ, ꯃꯔꯝꯗꯤ ꯃꯥꯅ ꯍꯦꯛ ꯂꯥꯛꯄꯗ ꯂꯩꯕꯥꯛ ꯁꯥꯁꯜꯂꯅꯤ ꯍꯥꯏꯅ ꯃꯍꯥꯛ ꯃꯁꯥ ꯌꯥꯎꯍꯟꯗꯦ꯫ ꯑꯗꯨꯕꯨ ꯁꯨꯔꯣ ꯃꯥꯅ ꯂꯣꯛ ꯑꯞꯇ ꯂꯩꯔꯤꯉꯩ ꯈꯨꯝꯕ ꯄꯥꯎꯈꯨꯝꯗꯨꯗꯩ ꯍꯦꯟꯅ ꯑꯃꯠꯇ ꯄꯤꯔꯝꯗꯦ꯫ ꯑꯗꯨꯅ ꯃꯌꯥꯝꯁꯤꯡꯗꯨ ꯎꯄꯥꯏ ꯂꯩꯔꯝꯗꯦ꯫ ꯃꯔꯝꯁꯤꯅ ꯃꯍꯥꯛ ꯆꯍꯤ 1 ꯖꯦꯜꯗ ꯂꯩꯅꯕ ꯑꯣꯔꯗꯔ ꯊꯣꯛꯈ꯭ꯔꯦ꯫ ꯁꯤꯗꯁꯨ ꯅꯠꯇꯅ ꯃꯈꯥ ꯇꯥꯅ ꯂꯩꯊꯕꯁꯨ ꯌꯥꯔꯦ ꯍꯥꯏꯕꯒꯤ ꯋꯥꯔꯣꯜ ꯊꯝꯃꯛꯂꯝꯃꯤ꯫ ꯑꯁꯨꯝꯅ ꯂꯣꯏꯁꯤꯟꯈ꯭ꯔꯦ꯫ ꯃꯗꯨꯒꯤ ꯃꯇꯨꯡ ꯅꯣꯔꯃꯦꯜꯗ ꯈꯤꯇꯪꯗꯤ ꯂꯥꯛꯅꯔꯦ ꯈꯨꯗꯤꯡꯃꯛ꯫ ꯑꯗꯨꯕꯨ ꯍꯣꯁꯄꯤꯇꯥꯜꯁꯦ ꯁꯦꯐꯇꯤ ꯂꯣꯏꯅ ꯑꯣꯏꯔꯦ ꯈꯟꯕꯗꯤ ꯉꯝꯂꯝꯗ꯭ꯔꯤ꯫ ꯆꯦꯛꯁꯤꯟ ꯊꯧꯔꯥꯡ ꯂꯧꯈꯠꯄ ꯌꯥꯕ ꯂꯧꯈꯠꯂꯝꯃꯤ, ꯊꯣꯛꯍꯟꯅꯤꯡꯗꯕ ꯊꯧꯗꯣꯛ ꯊꯣꯛꯂꯛꯇꯅꯕ ꯃꯈꯥ ꯇꯥꯅ꯫ ꯑꯁꯦꯡꯕ ꯍꯨꯔꯥꯟꯕ ꯃꯤꯁꯛ ꯊꯤꯕ ꯐꯪꯗ꯭ꯔꯕꯁꯨ ꯍꯥꯟꯅ ꯍꯥꯟꯅꯒꯨꯝ ꯊꯕꯛ ꯏꯪꯈꯥꯡꯗ ꯃꯥꯏ ꯑꯣꯟꯁꯤꯟꯅꯩ꯫ ꯅꯨꯡꯊꯤꯜꯋꯥꯏꯗꯣ ꯅꯨꯡꯁꯥ ꯈꯔ ꯅꯦꯝꯊꯔꯛꯄꯗ ꯑꯅꯥꯕꯁꯤꯡꯗꯣ ꯋꯥꯈꯜ ꯐꯛꯆꯤꯟꯗꯅꯕ ꯄꯨꯊꯣꯛꯄꯤꯔꯛꯂꯝꯃꯤ꯫ ꯁꯤꯒꯤ ꯊꯧꯑꯣꯡꯁꯦ ꯍꯟꯗꯛꯇꯤ ꯅꯨꯡꯇꯤꯒꯤ ꯇꯧꯔꯝꯃꯤ꯫ ꯖꯦꯜꯒꯨꯝꯅ ꯔꯨꯇꯤꯟ ꯑꯃꯗ ꯆꯥꯛ ꯈꯔ ꯄꯤꯖꯔꯒ ꯋꯥꯔꯗꯇꯨꯗꯒꯤ ꯍꯦꯟꯗꯣꯛꯍꯟꯈꯤꯕ ꯑꯅꯥꯕꯁꯤꯡꯅ ꯆꯤꯜꯗ꯭ꯔꯦꯟ ꯍꯣꯝꯒꯨꯝ ꯍꯣꯁꯄꯤꯇꯥꯜꯗꯨ ꯏꯔꯥꯡ ꯂꯥꯡꯕꯗ ꯀꯩꯁꯨꯝꯁꯪ ꯃꯥꯟꯈꯤꯗ꯭ꯔꯦ꯫ ꯃꯌꯥꯝꯁꯤꯒꯤ ꯃꯔꯛꯇ ꯇꯥꯝꯅꯥꯅ ꯐꯤꯔꯦꯞꯄꯒꯤ ꯃꯅꯥꯛꯇ ꯂꯩꯗꯣꯏꯗ ꯍꯣꯠꯅꯕꯁꯤꯃꯁꯨ ꯑꯗꯨꯝ ꯇꯧꯔꯤꯕꯅꯤ꯫ ꯐꯤꯔꯦꯞꯄꯅ ꯂꯦꯞꯄꯤꯕꯗꯨꯒꯤ ꯃꯅꯥꯛꯇ ꯁꯠ ꯂꯦꯞꯁꯤꯜꯂꯒ, "ꯁꯦꯂꯨꯡꯕ, ꯅꯪꯅ ꯑꯩ ꯀꯜꯂꯦ ꯍꯥꯏꯁꯦ ꯃꯌꯥꯝꯅ? ꯑꯩꯗꯤ ꯑꯝꯇ ꯈꯪꯍꯧꯗ꯭ꯔꯦ꯫ ꯏꯕꯥꯅꯤꯁꯦ ꯀꯩꯅꯣꯝꯗꯤ ꯂꯩꯕ ꯃꯥꯟꯗ꯭ꯔꯣ? ꯅꯪꯅ ꯑꯩꯁꯦ ꯇꯥꯟꯖꯥ ꯆꯥꯅꯒ ꯀꯟꯕꯁꯤꯗꯤ꯫ ꯏꯕꯥꯅꯤꯒꯤ ꯃꯔꯛꯇꯅꯦ ꯂꯥꯏꯅꯗꯤ ꯀꯩꯅꯣꯝꯗꯤ ꯁꯤꯜꯂꯦꯀꯣ, ꯑꯩꯕꯨ ꯊꯥꯖꯧ꯫" ꯐꯤꯔꯦꯞꯄꯁꯨ ꯇꯥꯝꯅꯥꯗ ꯍꯟꯅ ꯌꯦꯡꯂꯨꯗꯦ꯫ ꯂꯩꯔꯤꯕ ꯃꯌꯥꯝꯗꯣ ꯌꯦꯡꯅ ꯌꯦꯡꯅ ꯍꯥꯏꯔꯛꯏ, "ꯀꯜꯂꯝꯗ꯭ꯔꯁꯨ ꯐꯗꯧꯅꯤ꯫" ꯇꯥꯝꯅꯥ ꯃꯈ꯭ꯌꯥꯠ ꯈꯔ ꯆꯤꯛꯂꯒ ꯐꯩꯅ ꯌꯦꯡꯉꯛꯏ꯫ "ꯑꯗꯨꯒ ꯀꯔꯤꯒꯤ ꯀꯜꯂꯝꯃꯤꯕ?" ꯃꯉꯛꯈꯛ ꯂꯩꯁꯤꯜꯂꯛꯂꯒ, "ꯅꯪ ꯀꯜꯂꯝꯗ꯭ꯔꯗꯤ ꯅꯣꯏ ꯅꯄꯥ ꯅꯤꯡꯊꯧꯅ ꯍꯣꯁꯄꯤꯇꯥꯜ ꯊꯨꯒꯥꯏꯒꯦ ꯍꯥꯏꯔꯛꯇꯣꯏꯕ꯫ ꯑꯩꯒꯤꯗꯤ ꯍꯣꯁꯄꯤꯇꯥꯜ ꯀꯥꯏꯕ ꯌꯥꯗꯦ꯫" ꯍꯥꯏꯔꯒ ꯁꯠ ꯑꯃꯨꯛ ꯂꯩꯊꯣꯛꯈ꯭ꯔꯦ꯫ "ꯑꯗꯨꯗꯤ ꯑꯩꯁꯦ ꯂꯥꯏꯕꯛ ꯐꯩꯀꯣ, ꯃꯆꯥ ꯏꯕꯦꯝꯃ ꯑꯣꯏꯅ ꯄꯣꯛꯑꯝꯕꯩꯅꯦꯕ, ꯍꯥ?" ꯈꯨꯝꯃꯝꯗ꯭ꯔꯦ꯫ ꯑꯇꯣꯞꯄ ꯁꯥꯏꯠ ꯑꯃꯗ ꯆꯪꯁꯤꯟꯈꯤ꯫ ꯃꯇꯨꯡꯗ ꯃꯥꯁꯨ ꯏꯟꯅꯔꯛꯏ꯫ ꯑꯃꯗ ꯑꯃꯨꯛ ꯆꯠꯂꯤ, ꯑꯗꯨꯁꯨ ꯏꯟꯅꯩ꯫ ꯁꯥꯏꯠ ꯑꯃꯗ ꯊꯩꯗꯣꯛꯇꯨꯅ ꯆꯠꯂꯤ, ꯑꯗꯨꯁꯨ ꯏꯟꯅꯩ꯫ ꯍꯟꯗꯛꯇꯤ ꯆꯞ ꯂꯦꯞꯄꯒ, "ꯃꯔꯝ ꯃꯣꯛꯄꯅꯤ, ꯑꯁ꯭ꯋꯥꯏ ꯁꯥꯟꯅꯧꯆꯣ ꯃꯖꯥ ꯏꯕꯦꯝꯃ꯫" "ꯁꯥꯟꯅꯕꯗꯨꯅ ꯑꯉꯥꯡꯒꯤ ꯊꯧꯔꯝ, ꯑꯩꯗꯤ ꯂꯩꯁꯥꯕꯤꯅꯤ꯫ ꯂꯩꯁꯥꯕꯤ ꯍꯥꯏꯕꯁꯤꯗꯤ ꯅꯨꯡꯁꯤ ꯏꯔꯥꯡꯗ ꯏꯔꯣꯏꯔꯒ ꯇꯥꯎꯔꯒ ꯆꯠꯀꯗꯕ꯫ ꯅꯪ ꯂꯩꯁꯥꯕꯤꯅꯦꯗꯤ ꯀꯅꯥ ꯍꯥꯏꯕ? ꯃꯤ ꯁꯝꯒ ꯁꯥꯡꯗꯅ ꯁꯛꯀ ꯐꯖꯗꯅ ꯇꯧꯔꯤꯁꯦ ꯎꯗ꯭ꯔꯣ? ꯅꯪꯒ ꯋꯥꯡꯕꯒ ꯃꯥꯟꯅꯗꯅ ꯇꯧꯔꯤꯁꯦ꯫ ꯗꯣꯛꯇꯔ ꯑꯣꯏꯕꯒꯤ ꯂꯥꯏꯔꯤꯛ ꯃꯌꯥꯝ ꯄꯥꯔꯛꯄꯒꯤ ꯅꯃꯤꯠ ꯁꯣꯛꯑꯕ ꯅꯪꯕꯣ? ꯐꯤꯔꯦꯞꯄ ꯑꯃꯨꯛ ꯃꯅꯨꯡꯂꯣꯝ ꯆꯪꯈꯤꯕꯗꯣ ꯇꯥꯟꯅꯔꯛꯏ꯫ ꯀꯥꯏꯗꯅꯣ ꯁꯦꯂꯨꯡꯕ? ꯀꯥꯏꯗꯅꯣ ꯍꯥꯏꯕ ꯅꯪ ꯆꯠꯂꯤꯗꯣ? ꯃꯅꯤꯡ ꯃꯥꯏꯀꯩ ꯂꯣꯝꯊꯔꯛꯑꯦ, ꯏꯟꯅꯔꯛꯀꯦ ꯍꯥꯏꯔ ꯁꯤꯁꯨ? ꯀꯥꯏꯗꯦꯅ, ꯗꯣꯛꯇꯔꯅ ꯄꯦꯁꯦꯟ ꯐꯨꯊꯔꯛꯀꯅꯤꯍꯦ꯫ ꯇꯥꯝꯅꯥ ꯅꯣꯛꯈꯤ ꯅꯣꯛꯈꯤ ꯂꯩꯊꯔꯒ ꯂꯩꯍꯧꯔꯝꯃꯤ꯫ ꯐꯤꯔꯦꯞꯄꯅ ꯆꯪꯈꯤꯕꯗꯣ ꯌꯦꯡꯖꯩ, ꯃꯃꯣꯟ ꯅꯣꯛꯏ꯫ ꯑꯗꯩ ꯍꯨꯔꯨ ꯍꯨꯔꯨ ꯎꯪꯉꯒ ꯁꯥꯟꯅꯗꯨꯅ ꯆꯦꯜꯂꯛꯄꯗ ꯁꯦꯟꯗꯜꯗꯣ ꯐ꯭ꯂꯣꯔ ꯑꯅꯥꯟꯕꯗꯨꯗ ꯈꯪꯁꯤꯠ ꯁꯤꯠꯂꯒ ꯅꯥꯟꯊꯨꯈꯤ꯫ ꯗꯤꯛ ꯂꯥꯎꯏ ꯅꯪꯒꯟ ꯌꯩꯁꯤꯟꯈꯤꯕꯗꯣ꯫ ꯑꯣ ꯏꯃꯥ, ꯁꯤꯔꯦꯍꯦ! ꯕꯣꯔꯤꯁ ꯎꯈ꯭ꯔ ꯃꯥꯜꯂꯦ ꯆꯪꯁꯤꯜꯂꯛꯂꯒ, "ꯃꯖꯥꯏꯕꯦꯝꯃ, ꯅꯨꯡꯉꯥꯏꯕ꯭ꯔꯥ? ꯅꯨꯡꯁꯤ ꯏꯍꯨꯜ ꯐꯥꯎꯔꯛꯄꯁꯤ ꯅꯨꯡꯉꯥꯏꯕ ꯉꯥꯛꯇꯗ ꯇꯥꯎꯅꯤ ꯂꯩꯄꯣꯠꯇꯦ꯫ ꯅꯨꯡꯉꯥꯏꯕ ꯃꯔꯛꯇ ꯑꯋꯥꯕ ꯍꯥꯏꯗꯣ ꯑꯗꯨꯅꯤ꯫" ꯇꯥꯝꯅꯥ ꯐꯨꯛ ꯍꯧꯒꯠꯂꯤ꯫ ꯕꯣꯔꯤꯁꯇ ꯐꯩꯖꯩꯅ ꯌꯦꯡꯉꯛꯂꯒ, "ꯅꯁꯛꯇꯨꯒ ꯃꯥꯡꯒꯣꯟꯖꯥ ꯀꯧꯒꯗꯕ ꯅꯪꯉꯣꯟꯗ ꯕꯣꯔꯤꯁ ꯀꯥꯏꯅ꯫ ꯑꯋꯥꯏꯕ ꯃꯆꯥ, ꯑꯋꯥꯏꯕ ꯃꯤꯡꯊꯣꯟꯕ ꯊꯤꯕꯨꯗ꯭ꯔꯨ!" ꯁꯣꯝꯗꯁꯨ ꯐꯤꯔꯦꯞꯄ ꯃꯥꯒꯤ ꯔꯨꯝ ꯃꯅꯨꯡꯗ ꯇꯨꯃꯤꯟꯅ ꯉꯥꯏꯍꯥꯛ ꯍꯤꯞꯂꯝꯃꯤ꯫ ꯇꯣꯏꯂꯦꯠꯇꯒ ꯆꯪꯕ ꯅꯠꯇꯦ, ꯍꯩꯅꯗꯕꯒꯤꯅꯤ ꯇꯥꯝꯅꯥꯏ ꯃꯅꯥꯛ ꯂꯩꯕꯗꯣ꯫ ꯃꯅꯥꯛꯇ ꯂꯩꯔꯤ ꯍꯥꯏꯅ ꯇꯨꯃꯤꯟꯅ ꯂꯩꯕ ꯅꯠꯇꯕꯅꯤꯅ ꯋꯥꯈꯜꯗ ꯋꯥꯏ ꯆꯤꯜꯍꯜꯂꯤ꯫ ꯃꯁꯥꯗꯣ ꯌꯥꯡꯊꯣꯛꯄ ꯉꯝꯍꯟꯈꯤꯗꯦ, ꯑꯗꯨꯅ ꯇꯨꯃꯤꯟꯅ ꯂꯩꯊꯣꯔꯛꯄꯅꯤ꯫ ꯉꯥꯏꯍꯥꯛ ꯐꯃꯨꯡꯗ ꯍꯤꯞꯄꯤ, ꯀꯥꯈꯠꯂꯒ ꯂꯣꯡꯅ ꯍꯤꯞꯄꯅꯤ꯫ ꯃꯈꯨꯠꯇ ꯐꯣꯟꯗꯣ ꯊꯥꯡꯒꯠꯂꯒ ꯁꯨꯝ ꯌꯦꯡꯉꯤ ꯏꯟꯁꯇꯥꯒ꯭ꯔꯥꯝ ꯆꯪꯂꯒ, ꯑꯗꯩ ꯐꯦꯁꯕꯨꯛ ꯚꯤꯗꯤꯑꯣ ꯌꯦꯡꯂꯤ꯫ ꯃꯥꯅ ꯇꯣꯏꯅ ꯌꯦꯡꯕꯁꯤ ꯀ꯭ꯔꯥꯏꯝꯒꯨꯝꯕ, ꯑꯗꯒꯤ ꯗꯣꯛꯇꯔꯒꯤ ꯁꯦꯔꯤꯌꯦꯜ ꯃꯈꯜ ꯃꯈꯜꯅꯤ꯫ ꯋꯥꯔꯜꯒꯤ ꯑꯉꯛ ꯑꯉꯛꯄ ꯊꯧꯗꯣꯛꯁꯤꯡ, ꯑꯗꯨꯒ ꯍꯨꯏ ꯍꯧꯗꯣꯡꯒꯤ ꯐꯅꯤ ꯚꯤꯗꯤꯑꯣꯒꯨꯝꯕ ꯉꯥꯛꯅꯤ꯫ ꯁꯨꯝ ꯐꯅꯤ ꯚꯤꯗꯤꯑꯣꯁꯤꯡꯗꯨ ꯌꯦꯡꯂꯒ ꯅꯣꯛꯏ꯫ ꯉꯥꯏꯍꯥꯛ ꯃꯃꯤꯠ ꯎꯏꯁꯤꯟꯅꯕ ꯐꯣꯟꯗꯨꯅ ꯃꯃꯤꯠ ꯃꯄꯥꯗꯩ ꯊꯥꯡꯊꯔꯛꯂꯒ ꯇꯤꯡꯂꯤ ꯌꯥꯡꯂꯤꯕ ꯑꯣꯏꯅ ꯊꯦꯛꯀꯠꯂꯨꯕꯅꯤ꯫ ꯅꯣꯛꯃꯤ ꯅꯣꯛꯃꯤ ꯃꯁꯝ ꯃꯅꯥꯒꯗꯨ ꯊꯥꯗꯣꯛꯂꯒ ꯈꯤꯇꯪ ꯆꯣꯞꯊꯔꯒ ꯂꯦꯞꯄꯝꯕꯗ ꯈꯪꯄ꯭ꯔꯦꯛ ꯈꯪꯉꯒ ꯃꯊꯕꯥꯛ ꯄꯥꯏꯔꯒ ꯐꯨꯛ ꯍꯧꯒꯠꯂꯛꯏ꯫ "ꯍꯦ, ꯁꯣꯅꯣ ꯊꯨꯡꯕꯤꯁꯤꯗꯤ! ꯀꯩꯅꯣ ꯇꯧꯔꯤꯗꯨꯕꯣ?" ꯇꯥꯝꯅꯥ ꯅꯣꯛꯃꯤ ꯅꯣꯛꯃꯤ, "ꯀꯩ ꯌꯦꯡꯉꯤꯅꯣ? ꯊꯤ ꯐꯥꯏꯕ ꯂꯣꯏꯔꯕꯣ?" ꯋꯥꯉꯥꯡ ꯁꯉꯥꯡꯅ ꯃꯔꯣꯜ ꯑꯃ ꯗꯥꯏꯔꯦꯛ ꯗꯥꯏꯔꯦꯛ꯫ ꯍꯧꯅ ꯃꯈꯣꯜ ꯊꯣꯛꯅ ꯑꯃꯨꯛ ꯍꯥꯏꯔꯛꯏ, "ꯑꯩ ꯔꯨꯝꯁꯤꯗ ꯆꯪꯉꯛꯑꯣꯗꯤ ꯅꯪꯉꯣꯟꯗ ꯀꯅꯥ ꯍꯥꯏ? ꯅꯪꯅ ꯊꯣꯡ ꯍꯥꯡꯉꯝꯃꯒ ꯁꯤꯗ ꯆꯪꯉꯛꯄ ꯌꯥꯗ꯭ꯔꯣ ꯍꯥꯏꯁꯦ?" "ꯌꯥꯗꯦ꯫ ꯅꯪꯅ ꯅꯍꯥꯟ ꯎꯏ ꯍꯥꯏꯕ ꯕꯨꯠꯇꯣ ꯃꯥꯒ ꯑꯩꯒ ꯅꯨꯡꯁꯤꯅꯔꯤ꯫ ꯑꯃꯨꯛ ꯂꯥꯛꯆꯅꯤ ꯃꯥꯗꯣ꯫" "ꯑꯩꯁꯨ ꯃꯥ ꯆꯤꯡꯊꯣꯛꯑꯒ ꯐꯨꯒꯦ꯫ ꯇꯤꯚꯤꯗꯁꯨ ꯅꯍꯥꯟ ꯚꯨꯠ ꯑꯃ ꯃꯁꯝ ꯄꯥꯏꯔꯒ ꯆꯤꯡꯊꯣꯛꯑꯒ ꯐꯨꯏ ꯅꯨꯄꯤ ꯑꯃꯅ꯫ ꯑꯗꯨꯃꯥꯏ ꯑꯩꯁꯨ ꯃꯁꯝꯗꯣ ꯂꯥꯛꯇꯅ ꯆꯤꯡꯉꯒ ꯐꯣꯏꯗꯠꯀꯦ꯫" "ꯁ꯭ꯋꯥꯏ ꯁ꯭ꯋꯥꯏ ꯃꯥꯡ ꯍꯩꯕꯅꯤ꯫ ꯅꯪꯗꯤ ꯀꯃꯥꯏ ꯆꯤꯡꯊꯣꯛꯇꯣꯏꯕ?" "ꯃꯃꯤꯠ ꯃꯅꯥ ꯌꯥꯎꯔꯒ꯫" "ꯁꯥꯊꯤꯕ꯭ꯔꯣ?" ꯐꯤꯔꯦꯞꯄ ꯃꯉꯛ ꯅꯣꯝꯃꯒ, "ꯎꯝ꯫" ꯇꯥꯝꯅꯥ ꯅꯣꯛꯐꯦꯠ ꯇꯧꯔꯒ ꯁꯨꯔ ꯍꯥꯞꯆꯤꯜꯂꯒ ꯍꯥꯏꯔꯛꯏ, "ꯑꯗꯨ ꯑꯣꯏꯔꯒꯅ ꯑꯩꯗꯤ ꯅꯪꯒꯤ ꯊꯕꯥꯛ ꯃꯅꯨꯡꯗ ꯎꯞꯁꯤꯜꯂꯒ ꯂꯩꯅꯤ, ꯂꯣꯠꯂꯒ꯫ ꯑꯩꯗꯤ ꯌꯥꯝ ꯅꯨꯡꯉꯥꯏꯅꯤꯕꯨ ꯑꯗꯨꯃꯥꯏꯒ ꯂꯩꯕꯗꯣ꯫ ꯃꯣꯟꯗ ꯎꯞꯁꯤꯟꯕꯕꯨꯗꯤ ꯅꯪꯉꯣꯟꯗ ꯎꯞꯁꯤꯟꯕꯅ ꯍꯦꯟꯅ ꯔꯣꯃꯥꯟꯇꯤꯛ ꯑꯣꯏꯅꯤ ꯍꯥꯏꯕ꯫" "ꯔꯣꯃꯥꯟꯇꯤꯛ ꯍꯥꯏꯌꯣ, ꯂꯨꯃꯥꯟꯇꯤꯛ ꯍꯥꯏꯕ ꯅꯠꯇꯦ꯫ ꯑꯗꯣ ꯑꯩ ꯀꯣꯛ ꯆꯤꯛꯑꯦ, ꯉꯥꯛꯇꯪ ꯄꯣꯊꯥꯒꯦ ꯆꯠꯂꯣ꯫ ꯅꯪꯁꯨ ꯃꯌꯥꯝ ꯁꯥꯟꯅꯕꯗ ꯌꯥꯎꯔꯨꯆꯣ꯫" "ꯍꯣꯏ, ꯑꯗꯣ ꯀꯣꯛ ꯆꯤꯛꯑꯗꯤ ꯆꯤꯅꯤ ꯆꯥꯎ꯫" ꯍꯥꯏꯔꯝꯂꯒ ꯊꯣꯛꯈ꯭ꯔꯦ꯫ ꯐꯤꯔꯦꯞꯄꯁꯨ ꯍꯧꯒꯠꯂꯨꯔꯒ ꯊꯣꯡ ꯊꯤꯡꯖꯤꯜꯂꯒ ꯍꯟꯖꯤꯜꯂꯛꯂꯦ꯫ ꯉꯥꯏꯍꯥꯛ ꯑꯃꯨꯛ ꯍꯤꯞꯈꯤ꯫ ꯇꯥꯝꯅꯥꯁꯨ ꯃꯥꯒꯤ ꯔꯨꯝ ꯃꯅꯨꯡ ꯆꯪꯉꯛꯂꯒ ꯐꯃꯨꯡ ꯀꯥꯈꯠꯂꯤ꯫ ꯃꯥꯗꯤ ꯇꯨꯝꯕ ꯌꯥꯗ꯭ꯔꯦ, ꯅꯤꯡꯈꯣꯝꯕ ꯂꯩꯕꯅ ꯇꯨꯝꯕ ꯌꯥꯔꯝꯗꯦ꯫ ꯃꯦꯟ ꯑꯣꯏꯅ ꯐꯠꯇꯕꯗꯤ ꯅꯤꯡꯈꯣꯝꯕꯅꯤ, ꯑꯗꯨꯕꯨ ꯃꯥꯒꯤ ꯔꯨꯝꯁꯤ ꯀꯦꯃꯦꯔꯥ ꯊꯦꯠꯄꯅ ꯋꯥꯏ ꯑꯃꯗꯤ ꯁꯪꯉꯤ꯫ ꯑꯃꯨꯛꯁꯨ ꯅꯍꯥꯟꯃꯨꯛꯀꯤ ꯑꯗꯨꯃꯥꯏꯅ ꯃꯁꯛ ꯈꯪꯗꯅꯕ ꯗ꯭ꯔꯦꯁ ꯁꯦꯠꯂꯒ ꯂꯥꯛꯄꯁꯨ ꯌꯥꯏ ꯍꯥꯏꯕꯒꯤ ꯑꯀꯤꯕꯗꯨꯗꯤ ꯀꯣꯛꯄ ꯉꯝꯗ꯭ꯔꯤ꯫ ꯋꯥꯈꯜ ꯃꯌꯥꯝꯁꯤꯅ ꯃꯁꯥꯗꯨ ꯈꯪꯀꯤ ꯀꯤꯍꯜꯂꯕꯁꯨ ꯐꯤꯔꯦꯞꯄ ꯅꯤꯡꯁꯤꯡꯉꯛꯄꯗ ꯅꯣꯛꯃꯤ ꯅꯣꯛꯃꯤ ꯇꯧꯔꯛꯏ꯫ ꯏꯟꯈꯠꯂꯛꯄ ꯃꯇꯝꯅꯤ, ꯅꯨꯡꯁꯤ ꯏꯔꯥꯡ ꯇꯥꯎꯕ ꯃꯍꯧꯁꯥꯅꯤ, ꯃꯥꯁꯨ ꯇꯥꯎꯈꯤ꯫ ꯅꯨꯄꯥ ꯃꯁꯥ ꯈꯪꯗ ꯃꯃꯤꯗ ꯉꯥꯎꯖꯩ꯫ ꯂꯥꯜꯂꯦ ꯀꯔꯝ ꯍꯥꯏꯔꯨꯅꯤ ꯃꯥꯕꯨ ꯅꯨꯡꯁꯤꯕ ꯐꯥꯎꯔꯛꯄꯗ? ꯂꯩꯔꯥꯡ ꯑꯣꯏꯅ ꯁꯥꯠꯂꯗꯤ ꯈꯣꯏꯃꯨꯒꯤ ꯃꯥꯏꯀꯩ ꯌꯦꯡꯖꯕ ꯃꯁꯥꯅ ꯇꯥꯕꯅꯤ꯫ ꯃꯅꯥꯛ ꯅꯛꯁꯤꯟꯅ ꯄꯥꯏꯔꯛꯄ ꯈꯣꯏꯃꯨꯗꯣ ꯃꯉꯣꯟꯗ ꯇꯣꯡꯂꯒꯦ ꯈꯟꯕꯤꯈꯤꯗ꯭ꯔꯕꯁꯨ ꯈꯧꯔꯥꯡꯅ ꯉꯥꯏꯔꯤ ꯈꯣꯏꯃꯨꯗꯨꯅ ꯇꯣꯡꯕꯤꯔꯛꯄ꯫ ꯇꯥꯝꯅꯥꯁꯦ ꯏꯆꯝ ꯆꯝꯃꯤ, ꯀꯌꯥ ꯁꯤꯡꯕ ꯑꯣꯏꯗꯦ꯫ ꯃꯤꯅ ꯍꯦꯟꯖꯤꯟꯒꯦ ꯍꯥꯏꯔꯛꯂꯒ ꯍꯤꯡꯆꯥꯕꯤ ꯑꯣꯏꯕꯅꯤ꯫ ꯃꯁꯥꯒꯤ ꯑꯣꯏꯅ ꯏꯇꯤꯡ ꯇꯤꯡꯅ ꯆꯠꯂꯤ, ꯑꯀꯦ ꯑꯃꯧ ꯍꯩꯇꯦ꯫ ꯑꯗꯨꯕꯨ ꯃꯥꯒꯤ ꯃꯤꯅ ꯍꯦꯟꯖꯤꯟꯕ ꯌꯥꯗꯕ, ꯉꯥꯎꯗ꯭ꯔꯕꯁꯨ ꯑꯉꯥꯎꯕꯩ ꯃꯆꯤꯡꯒꯨꯝ ꯇꯧꯕ ꯑꯃꯗꯤ ꯌꯥꯎꯔꯝꯃꯤ꯫ ꯃꯁꯤꯅꯁꯨ ꯑꯌꯥꯝꯕ ꯃꯍꯥꯛ ꯑꯉꯥꯎꯕꯤ ꯁꯥꯇ꯭ꯔꯃꯛꯁꯨ ꯑꯉꯥꯎꯕꯤ ꯑꯗꯨꯝ ꯃꯥꯟꯕꯅꯤ꯫ ꯀꯨꯆꯨ ꯁꯤꯠ ꯅꯥꯜꯂꯤ, ꯍꯥꯏ ꯀ꯭ꯂꯥꯁꯀꯤ ꯀꯨꯆꯨꯅꯤ꯫ ꯁꯦꯠꯂꯤ ꯈꯨꯗꯤꯡ ꯄꯛꯀꯅꯤ꯫ ꯃꯁꯛ ꯐꯖꯃꯟꯕꯩ ꯍꯥꯟꯅ ꯁꯤꯗ ꯄꯨꯔꯝꯕ ꯗꯣꯛꯇꯔ ꯐꯥꯎ ꯃꯉꯣꯟꯗ ꯉꯥꯎꯕ ꯌꯥꯎꯔꯝꯃꯤꯕꯅꯤ꯫ ꯃꯌꯥꯝ ꯄꯨꯝꯅꯃꯛꯇꯨ ꯃꯍꯥꯛ ꯂꯣꯏꯅ ꯈꯪꯉꯤ꯫ ꯈꯪꯁꯤꯟꯅꯗ ꯎꯁꯤꯟꯅꯗ ꯑꯣꯏꯔꯣꯏꯕ ꯑꯣꯏꯈꯤꯕꯅ ꯂꯩꯈꯤꯕꯅꯤ, ꯑꯁꯨꯝ ꯃꯌꯥꯝꯒ ꯃꯥꯟꯅꯗꯕꯤꯒꯨꯝ꯫ ꯄꯥꯝꯖꯔꯨꯕꯁꯨ ꯌꯥꯎꯈꯤ, ꯉꯥꯎꯖꯔꯛꯄꯁꯨ ꯊꯦꯡꯅꯈꯤ꯫ ꯑꯗꯨꯕꯨ ꯃꯥꯒꯤꯗꯃꯛ ꯂꯦꯞꯄꯤꯕ ꯀꯨꯏꯅ ꯉꯝꯒꯗꯕꯗꯤ ꯎꯈꯤꯗꯦ꯫ ꯋꯥꯁꯔꯨꯝ ꯆꯪꯅꯤꯡꯂꯛꯏ꯫ ꯍꯧꯒꯠꯂꯒ ꯊꯣꯔꯛꯂꯦ꯫ ꯀꯃꯟ ꯔꯦꯁꯔꯨꯝꯗꯅꯤ꯫ ꯆꯤꯡꯈꯣꯝꯕꯁꯨ ꯋꯥꯁꯔꯨꯝꯗꯩ ꯊꯣꯔꯛꯄꯒ ꯃꯄꯥ ꯆꯥꯅꯩ꯫ ꯅꯨꯄꯥ ꯅꯨꯄꯤ ꯁꯥꯏꯠ ꯇꯣꯉꯥꯜꯂꯕꯁꯨ ꯋꯥꯁꯔꯨꯝꯒꯤ ꯂꯝꯕꯤ ꯃꯇꯦꯛ ꯄꯨꯜꯂꯤ꯫ ꯅꯤꯡꯈꯣꯝꯕ ꯀꯔꯦꯝꯅꯔꯒ, "ꯃꯖꯥ ꯏꯕꯦꯝꯃ, ꯈꯣꯡ ꯍꯥꯝꯒꯦ ꯍꯥꯏꯔꯣ?" ꯀꯌꯥ ꯈꯠꯅ ꯍꯪꯉꯛꯄ ꯅꯠꯇ꯭ꯔꯕꯁꯨ ꯀꯔꯥꯝꯕ ꯃꯤꯠꯌꯦꯡ ꯑꯃꯗꯤ ꯑꯗꯨꯝ ꯂꯣꯏꯅꯕ ꯅꯤꯡꯈꯣꯝꯕꯅꯤ꯫ "ꯃꯤ ꯈꯨꯗꯤꯡꯒꯤ ꯇꯥꯟꯅ ꯇꯥꯟꯅ ꯍꯤꯗꯥꯛ ꯀꯥꯞꯄꯣ꯫ ꯅꯪꯁꯨ ꯍꯤꯗꯥꯛ ꯀꯥꯞꯄꯤꯗꯨꯒꯤ ꯑꯗꯨꯃꯥꯏꯅ ꯐꯥꯍꯜꯂꯨꯔꯣ ꯄꯨꯂꯤꯁꯇ?" "ꯑꯩꯗꯤ ꯅꯪ ꯐꯖꯍꯟꯒꯦꯅ ꯀꯥꯞꯄꯅꯦ꯫" "ꯀꯥꯞꯄꯤꯌꯨ ꯍꯥꯏꯗꯦ꯫ ꯅꯪꯕꯨ ꯁꯤꯗꯩ ꯃꯄꯥꯟ ꯊꯣꯛꯑꯒ ꯑꯅꯥꯟꯕ ꯀꯥꯔ ꯇꯣꯡꯉꯒ ꯀꯣꯏꯕ ꯆꯠꯅꯤꯡꯗ꯭ꯔꯣ? ꯅꯪꯅ ꯄꯥꯝꯃꯗꯤ ꯇꯣꯡꯍꯟꯒꯦ, ꯑꯩꯅ ꯀꯣꯏꯕ ꯄꯨꯕꯤꯒꯦ꯫" ꯇꯥꯝꯅꯥ ꯑꯣꯟꯁꯤꯜꯂꯝꯗ ꯁꯠ ꯆꯪꯈꯤꯒꯦ ꯇꯧꯕꯒ ꯈꯨꯗꯥꯡ ꯇꯥꯞ ꯐꯥꯔꯛꯏ꯫ ꯑꯗꯨꯅꯤ ꯃꯥꯒꯤ ꯑꯁꯥꯎꯕꯤ ꯃꯈꯨꯠꯇ ꯃꯌꯥꯅ ꯀꯟꯅ ꯆꯤꯛꯂꯛꯏ꯫ ꯅꯤꯡꯈꯣꯝꯕ ꯃꯌꯥ ꯆꯤꯛꯁꯤꯜꯂꯒ ꯂꯥꯎꯗꯕꯤ ꯈꯥꯡꯈꯤ꯫ ꯇꯥꯝꯅꯥꯕꯨ ꯏꯟꯊꯣꯛꯅꯕ ꯍꯣꯠꯅꯩ꯫ ꯃꯥꯅ ꯏꯟꯊꯣꯛꯄꯒ ꯉꯝꯂꯝꯗꯦ꯫ ꯑꯗꯩ ꯃꯁꯝꯗꯨ ꯀꯟꯅ ꯐꯣꯏꯔꯒ ꯂꯥꯛꯇꯅ ꯏꯟꯕꯗ ꯎꯞꯊꯨꯔꯒ ꯇꯨꯁꯤꯟꯈꯤ꯫ ꯐꯅ ꯀꯟꯅ ꯄꯥꯏꯊꯣꯛꯏ, ꯅꯨꯄꯥꯗꯨꯒꯤ ꯃꯄꯥꯡꯒꯜꯗꯨꯅ ꯀꯟꯈꯤꯕꯅ꯫ ꯅꯤꯡꯈꯣꯝꯕ ꯃꯈꯨꯠ ꯑꯁꯣꯛꯄꯗꯨ ꯌꯦꯡꯂꯒ ꯆꯩꯅꯥ ꯈꯥꯡꯗꯨꯅ ꯁꯥꯎꯔꯪ, "ꯑꯉꯥꯎꯕꯤꯁꯤꯗꯤ!" ꯍꯥꯏꯔꯝꯂꯒ ꯆꯠꯈꯤ꯫ ꯑꯃꯗꯨꯁꯨ ꯁꯦꯛꯂꯤ ꯁꯦꯛꯂꯤ ꯍꯧꯒꯠꯂꯛꯂꯦ꯫ ꯀꯦꯃꯦꯔꯥ ꯊꯦꯠꯄ꯭ꯔꯥ ꯀꯣꯏꯌꯦꯡ ꯌꯦꯡꯂꯤ꯫ ꯑꯃꯗꯤ ꯊꯦꯠꯂꯤ, ꯎꯔꯝꯒꯗ꯭ꯔꯥ ꯈꯜꯂꯤ꯫ ꯃꯥꯁꯨ ꯅꯤꯡꯈꯣꯝꯕꯒꯤ ꯃꯁꯛꯇꯣ ꯑꯁꯦꯡꯕ ꯃꯁꯛꯇꯣ ꯎꯅꯕ ꯍꯣꯠꯅꯕꯅꯤ꯫ ꯑꯗꯩ ꯋꯥꯁꯔꯨꯝꯗ ꯆꯪꯉꯛꯂꯝꯃꯤ꯫ ꯊꯣꯡ ꯊꯤꯡꯖꯤꯜꯂꯤ꯫ ꯀꯣꯛ ꯀꯣꯛ ꯊꯤꯜꯂꯛꯏ ꯊꯣꯡꯅꯥꯎꯔꯣꯝꯗꯒꯤ꯫ ꯏꯈꯪ ꯈꯪꯉꯤ꯫ ꯀꯅꯥꯅꯣ ꯍꯪꯂꯨꯗꯦ꯫ ꯑꯗꯨꯕꯨ ꯃꯥꯒꯤ ꯈꯣꯟꯖꯦꯜ ꯈꯪꯅꯕ ꯏꯁꯩ ꯃꯇꯦꯛ ꯑꯃ ꯁꯛꯂꯛꯏ꯫ "ꯅꯪꯒꯤ ꯋꯥꯈꯜꯗ ꯅꯣꯛꯆꯕꯤ ꯑꯩꯅꯤ꯫" ꯄꯤꯕꯥꯅ ꯁꯠ, "ꯑꯩꯅꯤ꯫" ꯑꯗꯩꯗꯤ ꯊꯣꯡꯅꯥꯎ ꯁꯠ ꯍꯥꯡꯉꯤ, ꯄꯤꯕꯥꯁꯨ ꯂꯤꯠꯁꯤꯜꯂꯛꯏ꯫ "ꯑꯩ ꯁꯤꯗ ꯂꯩ ꯀꯃꯥꯏ ꯈꯪꯉꯤꯅꯣ?" ꯄꯤꯕꯥ ꯃꯣꯃꯣꯟ ꯇꯧꯔꯒ, "ꯅꯪꯅ ꯂꯩꯕ ꯃꯐꯝ ꯑꯩꯅ ꯀꯩꯒꯤ ꯈꯪꯉꯣꯏꯗꯣꯏꯅꯣ? ꯍꯧꯖꯤꯛ ꯃꯐꯝ ꯈꯨꯗꯤꯡꯃꯛ ꯀꯦꯃꯦꯔꯥ ꯐꯖꯅ ꯊꯦꯠꯂꯦ꯫ ꯅꯪ ꯇꯣꯏꯅ ꯂꯥꯛꯀꯅꯨ꯫ ꯑꯉꯥꯟꯕ ꯃꯔꯛꯇ ꯐꯥꯎ ꯂꯥꯛꯄ ꯉꯝꯃꯤ꯫ ꯎꯈ꯭ꯔꯗꯤ ꯐꯥꯈ꯭ꯔꯗꯤ ꯀꯃꯥꯏ ꯇꯧꯅꯤ? ꯁꯦ, ꯅꯪꯒꯤ ꯑꯆꯥꯄꯣꯠ ꯊꯑꯣꯏꯅ ꯄꯨꯔꯛꯏꯅꯤ꯫ ꯀꯤꯠ ꯀꯤꯠ ꯅꯝꯃ ꯆꯥꯎ꯫ ꯃꯤ ꯂꯥꯡꯅꯔꯛꯑꯅꯤ ꯉꯥꯏꯍꯥꯛ ꯂꯩꯔꯗꯤ꯫" ꯍꯥꯏꯗꯨꯅ ꯄꯤꯕꯥ ꯃꯥꯅ ꯂꯩꯔꯛꯄ ꯕꯔꯒꯔꯗꯣ ꯇꯥꯝꯅꯥꯗ ꯄꯤꯔꯛꯏ꯫ ꯇꯥꯝꯅꯥꯁꯨ ꯑꯆꯥꯄꯣꯠꯇꯣ ꯌꯦꯡꯂꯒ, "ꯗꯕꯜ ꯔꯣꯇꯤꯁꯤꯗ ꯃꯅꯨꯡꯗ ꯀꯩꯅꯣ ꯃꯌꯥꯝ ꯍꯥꯞꯄꯤꯁꯦ?" ꯁꯦꯜ ꯄꯥꯏꯕ ꯃꯆꯥ ꯑꯣꯏꯔꯁꯨ ꯍꯣꯇꯦꯜ, ꯀꯦꯐꯦ, ꯔꯦꯁꯇꯨꯔꯦꯟꯠꯒꯤ ꯑꯆꯥꯄꯣꯠꯁꯦ ꯀꯌꯥ ꯈꯪꯗꯦ꯫ ꯆꯥꯕꯁꯨ ꯐꯪꯗꯦ꯫ ꯄꯤꯕꯥꯅ ꯂꯣꯟꯅ ꯂꯣꯟꯅ ꯑꯃꯨꯛ ꯑꯃꯨꯛ ꯄꯤꯖꯩ꯫ ꯇꯥꯝꯅꯥꯒꯤ ꯏꯄꯪ ꯄꯪꯅ ꯍꯥꯏꯔꯛꯄ ꯃꯑꯣꯡꯗ ꯄꯤꯕꯥ ꯃꯒꯨꯟ ꯂꯩꯅ ꯊꯤꯛ ꯊꯤꯛ ꯅꯣꯛꯂꯛꯏ꯫ ꯃꯉꯛꯀꯗꯣ ꯃꯈꯥꯗ ꯅꯣꯟꯊꯔꯛ ꯅꯣꯛꯎꯔꯒ ꯅꯣꯟꯈꯠꯂꯛꯂꯦ꯫ ꯇꯥꯝꯅꯥꯅ ꯄꯨꯛꯆꯦꯞꯇ ꯀꯤꯟꯅ ꯊꯤꯜꯂꯛꯏ꯫ ꯄꯤꯕꯥꯁꯨ ꯃꯥꯏꯊꯣꯡ ꯁꯨꯛꯀꯤ, ꯅꯣꯛꯃꯤꯕꯗꯤ ꯃꯥꯡꯗꯦ꯫ "ꯑꯌꯣ, ꯑꯁ ꯅꯥꯏꯅꯦ, ꯆꯥꯊꯣꯛꯑꯣ ꯁꯠ꯫" ꯅꯣꯛꯃꯤ ꯅꯣꯛꯃꯤ ꯇꯥꯝꯅꯥꯁꯨ ꯃꯈ꯭ꯌꯥꯠ ꯃꯆꯥꯗꯨꯗ ꯑꯆꯟꯕꯈꯩ ꯍꯨꯛꯏ꯫ ꯍꯥꯎꯕꯒꯤ ꯃꯁꯥꯗꯣ ꯌꯥꯝ ꯑꯦꯛꯁꯥꯏꯇꯦꯠ ꯑꯣꯏꯔꯒ ꯁꯣꯔꯒ ꯍꯣꯟꯀꯠꯂꯒ ꯃꯍꯥꯎ ꯂꯧꯈꯤ꯫ ꯀꯤꯠ ꯀꯤꯠ ꯅꯝꯃꯒ ꯆꯥꯕꯗꯣ ꯎꯕꯗ ꯄꯤꯕꯥꯁꯨ ꯅꯣꯛꯃꯤ ꯅꯣꯛꯃꯤ ꯌꯦꯡꯖꯔꯝꯃꯤ꯫ ꯑꯗꯨꯕꯨ ꯃꯥꯒꯤ ꯃꯤꯠꯂꯨꯗ ꯏꯔꯥ ꯏꯍꯧꯅ ꯅꯣꯛꯃꯤꯈꯤ꯫ ꯊꯨꯅ ꯆꯥꯅꯕ ꯍꯣꯠꯅꯕꯗ ꯐꯨꯟꯈ꯭ꯔ ꯃꯥꯜꯂꯦ ꯍꯥꯏꯗꯨꯅ ꯂꯣꯛ ꯈꯨꯔꯛꯏ꯫ ꯈꯨꯔꯝꯕꯗꯩ ꯑꯣꯒꯦ ꯐꯥꯎ ꯇꯧꯔꯛꯂꯦ꯫ ꯄꯤꯕꯥꯁꯨ ꯊꯛꯅꯕ ꯑꯃꯠꯇ ꯄꯨꯔꯛꯂꯝꯗꯦ꯫ ꯈꯔ ꯐꯅꯕ ꯍꯥꯏꯅ ꯂꯦꯡꯖꯨꯝ ꯂꯨꯈꯝꯗꯨꯗ ꯇꯞꯅ ꯇꯞꯅ ꯄꯣꯞ ꯄꯣꯞ ꯐꯨꯔꯛꯏ꯫ ꯇꯥꯝꯅꯥ ꯕꯦꯁꯤꯟꯗꯒꯤ ꯏꯁꯤꯡꯗꯣ ꯃꯈꯨꯠꯅ ꯌꯥꯔꯒ ꯊꯛꯈꯤ꯫ ꯄꯤꯕꯥꯅ ꯈꯥꯝꯕꯁꯨ ꯉꯝꯂꯝꯗꯦ꯫ ꯉꯥꯏꯍꯥꯛꯀꯤ ꯐꯅꯕ ꯄꯥꯝꯕꯩꯁꯦ ꯑꯗꯨꯅ ꯑꯣꯏꯈꯤꯕꯅ ꯑꯃꯨꯛꯁꯨ ꯅꯨꯡꯁꯤꯖꯩ ꯃꯇꯧꯗꯣ꯫ ꯃꯄꯣꯛ ꯊꯤꯅ ꯄꯣꯛꯂꯝꯕꯅ ꯁꯦꯜ ꯄꯥꯏꯕꯒꯤ ꯏꯃꯨꯡꯒꯤ ꯃꯆꯥ ꯑꯣꯏꯔꯕꯁꯨ ꯑꯀꯦ ꯑꯃꯧꯒꯤ ꯄꯨꯟꯁꯤꯗ ꯍꯤꯡꯕ ꯐꯪꯖꯈꯤꯗꯦ꯫ ꯃꯔꯥꯏꯕꯛ ꯊꯤꯔꯕꯤ ꯍꯥꯏꯕꯗꯣ ꯑꯣꯏꯔꯦ ꯈꯜꯂꯨꯕꯗ ꯅꯨꯡꯁꯤꯕ ꯐꯥꯎꯔꯛꯏ꯫ ꯍꯥꯟꯅꯁꯨ ꯄꯥꯎ ꯐꯥꯎꯈꯤꯕꯗꯕꯗꯤ ꯑꯣꯏꯗꯦ꯫ ꯍꯥꯟꯅ ꯐꯥꯎꯔꯝꯕ ꯆꯥꯡꯗꯨꯗꯩ ꯑꯃꯨꯛꯀ ꯍꯦꯜꯂꯛꯄꯅꯤ꯫ ꯐꯈ꯭ꯔꯦ ꯄꯟꯈꯤꯕꯗꯣ ꯑꯗꯩ ꯑꯃꯨꯛ ꯃꯈꯨꯠꯇ ꯄꯥꯏꯔꯝꯕ ꯑꯔꯦꯝꯕ ꯁꯔꯨꯛꯇꯣ ꯂꯣꯏꯁꯤꯟꯅꯕ ꯍꯣꯠꯅꯔꯝꯃꯤ꯫ ꯑꯃꯨꯛꯇꯗꯤ ꯆꯥꯖꯗ꯭ꯔꯤꯕ ꯑꯣꯏꯕꯅ ꯍꯥꯎꯕꯒꯤ ꯆꯥꯖꯅꯤꯡꯕꯅꯤ꯫ ꯃꯆꯦꯠ ꯑꯃ ꯇꯥꯈꯤꯕꯗꯨꯁꯨ ꯈꯨꯜꯂꯒ ꯆꯥꯏ, ꯃꯥꯡꯍꯜꯂꯝꯗꯦ꯫ "ꯃꯇꯨꯡꯗꯗꯤ ꯏꯁꯤꯡ ꯑꯃꯒ ꯄꯨꯔꯛꯑꯒꯦ꯫" ꯆꯥꯕ ꯂꯣꯏꯔꯦ꯫ ꯃꯆꯤꯟꯕꯥꯜꯗꯣ ꯄ꯭ꯔꯞ ꯄ꯭ꯔꯞ ꯃꯈꯨꯠꯅ ꯇꯩꯊꯣꯛꯈꯤ꯫ "ꯂꯥꯛꯀꯅꯣ, ꯅꯪꯅ ꯂꯥꯛꯄꯁꯦ ꯑꯩ ꯌꯥꯝ ꯄꯥꯈꯠꯂꯦ꯫ ꯅꯪ ꯁꯣꯏꯈꯤꯅꯤ, ꯑꯩ ꯌꯥꯝ ꯀꯤꯖꯩꯌꯦꯕ꯫" "ꯀꯩꯁꯨ ꯇꯧꯔꯣꯏꯌꯦ, ꯑꯩ ꯀꯩꯁꯨ ꯁꯣꯛꯑꯣꯏꯕ꯫ ꯅꯪꯕꯨ ꯃꯐꯝꯁꯤꯗꯩ ꯂꯧꯊꯣꯛꯑꯒ ꯅꯨꯡꯉꯥꯏꯕ ꯄꯨꯟꯁꯤ ꯑꯃꯗ ꯍꯤꯡꯍꯟꯕꯁꯦ ꯑꯩꯒꯤ ꯋꯥꯁꯛ ꯃꯌꯥꯝꯒꯤ ꯃꯔꯛꯇ ꯑꯃꯅꯤ꯫" ꯇꯥꯝꯅꯥ ꯄꯤꯕꯥꯕꯨ ꯈꯥꯝꯖꯩ, ꯈꯣꯟꯖꯦꯜ ꯇꯞꯊꯔꯒ, "ꯑꯩꯅ ꯅꯤꯡꯖꯕ ꯃꯌꯥꯝ ꯃꯔꯛꯇ ꯅꯪꯕꯨ ꯇꯦꯛꯇ ꯀꯥꯏꯗꯕ ꯑꯣꯏꯍꯟꯕꯤꯌꯨ ꯍꯥꯏꯖꯕꯁꯤꯁꯨ ꯑꯃꯅꯤ꯫ ꯅꯪꯒꯤ ꯅꯤꯡꯖꯕꯗꯨꯃꯛ ꯑꯩꯅ ꯊꯨꯡꯍꯟꯗꯣꯏꯅꯤ꯫ ꯐꯔꯦ, ꯗꯗꯥ ꯆꯠꯂꯨꯈꯤꯒꯦꯀꯣ, ꯐꯖꯅ ꯂꯩꯔꯣꯀꯣ꯫" ꯍꯥꯏꯔꯝꯂꯒ ꯊꯣꯡꯅꯥꯎꯗꯒꯤ ꯐꯥꯎꯗꯣꯛꯈ꯭ꯔꯦ꯫ ꯇꯥꯝꯅꯥꯁꯨ ꯃꯆꯤꯟꯕꯥꯏ ꯀꯩꯀꯩ ꯁꯤꯠ ꯅꯥꯟꯅ ꯐꯖꯅ ꯇꯦꯡꯊꯣꯛꯈ꯭ꯔꯦ꯫ ꯃꯤꯠꯄꯥꯟꯒꯤ ꯄꯥꯗꯣ ꯈꯤꯇꯪ ꯆꯣꯠꯂꯤ꯫ ꯉꯁꯥꯏ ꯊꯕꯥꯛ ꯄꯟꯈꯤꯕꯗ ꯏꯔꯥ ꯊꯥꯡꯈꯤꯕꯗꯨꯅ ꯑꯣꯏꯕ ꯇꯥꯏ꯫ ꯑꯗꯨꯅ ꯃꯃꯥꯏꯗꯣ ꯄꯨꯂꯞ ꯇꯥꯊꯣꯛꯈꯤ꯫ ꯊꯣꯔꯛꯄꯗ ꯐꯤꯔꯦꯞꯄꯒ ꯃꯥꯌꯣꯛꯅꯩ, ꯊꯛꯀꯠꯂꯤ ꯃꯁꯥꯗꯣ꯫ "ꯁ꯭ꯋꯥꯏ ꯑꯃꯨꯛ ꯌꯧꯔꯝꯃꯕ?" "ꯑꯔꯨꯝꯕ ꯈꯥꯏꯗꯣꯛꯎꯕꯅꯦ ꯑꯩꯁꯨ꯫" ꯍꯥꯏꯔꯝꯂꯒ ꯆꯠꯄ ꯍꯧꯏ꯫ ꯐꯤꯔꯦꯞꯄꯁꯨ ꯇꯨꯡꯋꯥꯏꯗ ꯆꯠꯂꯤ꯫ ꯇꯥꯝꯅꯥꯅ, "ꯁ꯭ꯋꯥꯏꯗ ꯀꯩꯗꯧꯔꯝꯃꯤꯅꯣ ꯁꯦꯂꯨꯡꯕ?" "ꯅꯪ ꯊꯤꯔꯛꯄ꯫ ꯇꯣꯏꯂꯦꯠ ꯆꯪꯈꯤ ꯍꯥꯏꯕꯗꯨꯗ ꯂꯥꯛꯄ꯫ ꯃꯌꯥꯝ ꯂꯥꯡꯅꯩꯁꯦ ꯌꯥꯎꯒꯦ ꯍꯥꯏꯗꯗꯅ ꯅꯥꯏꯇꯣꯝ ꯂꯩꯔꯤ ꯀꯩꯒꯤꯅꯣ?" ꯅꯪꯅ ꯑꯩ ꯁꯦꯟꯅꯕꯁꯦ ꯁꯦꯟꯅꯈ꯭ꯔꯕꯣꯏꯔꯦꯗ꯫ ꯅꯪꯅ ꯑꯗꯨꯛ ꯌꯥꯝꯅ ꯑꯩ ꯁꯦꯟꯅꯕ ꯁꯥꯖꯩꯗꯨꯕꯨ ꯑꯩꯕꯨ ꯅꯪꯅ ꯃꯄꯥꯟꯒꯤ ꯐꯖꯕꯁꯦ ꯎꯍꯟꯕꯤꯕ ꯉꯝꯒꯗꯧꯔꯤꯕ꯭ꯔꯣ? ꯑꯩꯅ ꯍꯥꯏꯕ ꯏꯜꯂꯗꯤꯅꯦ, ꯑꯩꯅ ꯂꯣꯏꯅ ꯎꯍꯟꯒꯅꯤ ꯍꯥꯏꯈ꯭ꯔꯦꯗꯨꯗꯤ꯫ ꯍꯩꯔꯦ ꯃꯤ ꯊꯦꯝꯕꯗꯤ ꯌꯥꯝ꯫ ꯑꯁꯦꯡꯕꯩꯅꯦ ꯃꯖꯥꯏꯕꯦꯝꯃ꯫ ꯈꯪꯗꯦꯗ ꯑꯩꯁꯦ꯫ ꯎꯆꯦꯛ ꯂꯥꯡ ꯃꯩꯗꯣꯡꯗꯩ ꯃꯁꯥ ꯈꯔ ꯋꯥꯏꯔꯒ ꯄꯥꯏꯗ꯭ꯔꯗꯤ ꯑꯣꯏꯗꯧ ꯃꯥꯟꯗ꯭ꯔꯦꯕꯨ꯫ ꯎꯆꯦꯛ ꯂꯥꯡ ꯃꯩꯗꯣꯡꯗꯨꯅ ꯃꯁꯥ ꯈꯛ ꯈꯞꯄꯒ ꯄꯥꯏꯕꯅꯤ꯫ ꯑꯩꯉꯣꯟꯗꯗꯤ ꯄꯥꯁꯄꯣꯔꯠ, ꯚꯤꯖꯥ, ꯀꯥꯔ ꯂꯣꯏꯅ ꯂꯩ꯫ ꯑꯩꯅ ꯍꯦꯟꯅ ꯂꯥꯛꯆꯔꯛꯀꯅꯤ ꯇꯨꯡꯗ꯫ ꯅꯪꯕꯨ ꯄꯥꯏꯕ ꯉꯝꯕ꯭ꯔꯣ? ꯄꯥꯏꯅꯕꯅ ꯑꯦꯔꯣꯄ꯭ꯂꯦꯟꯗ꯫ ꯇꯜꯂꯦ, ꯑꯗꯨꯗꯤ ꯄꯣꯛꯈꯥꯏꯔꯁꯤꯅꯤ꯫ ꯅꯪꯒꯤꯁꯤꯗꯤ ꯃꯪꯂꯥꯛꯅꯔꯒ ꯁꯤꯕ ꯀꯤꯅ ꯇꯨꯝꯗꯦ ꯑꯗꯨꯅꯤꯅꯦ꯫ ꯇꯥꯝꯅꯥ ꯆꯠꯄꯗꯨ ꯁꯠ ꯂꯦꯞꯄꯒ ꯑꯣꯟꯁꯤꯜꯂꯛꯂꯤ꯫ ꯑꯃꯗꯨꯁꯨ ꯇꯥꯝꯅꯥ ꯂꯦꯞꯄꯛꯄꯗꯨꯗ ꯂꯦꯞꯈꯤ꯫ ꯁꯦꯂꯨꯡꯕ, ꯀꯩꯅꯣꯝ ꯍꯪꯒꯦ꯫ ꯐꯤꯔꯦꯞꯄ ꯃꯉꯛ ꯅꯣꯝꯃꯒ, "ꯎꯝ, ꯍꯪꯉꯣ꯫" "ꯑꯩꯅ ꯅꯪꯕꯨ ꯅꯨꯡꯁꯤ ꯍꯥꯏꯕꯁꯦ ꯏꯪꯒ꯭ꯔꯥꯖꯤꯗ ꯀꯔꯤ ꯍꯥꯏꯒꯦ?" "ꯏꯪꯒ꯭ꯔꯥꯖꯤ ꯑꯃꯨꯛ ꯇꯝꯅꯤꯡꯉꯛꯏꯔꯥ? ꯃꯤꯅ ꯀꯣꯔꯤꯌꯟ, ꯇꯔꯀꯤꯁ ꯇꯝꯅꯈ꯭ꯔꯀꯥꯟꯁꯤꯗ꯫" "ꯍꯥꯏꯔꯛꯑꯣ ꯁꯠ, ꯃꯃꯜ ꯌꯥꯝ ꯀꯥꯍꯜꯂꯛꯀꯅꯣ꯫ ꯁꯠ ꯍꯥꯏꯔꯛꯑꯣꯕ꯫" "ꯑꯁ, ꯅꯪꯁꯤꯗꯤ ꯀꯣꯛ ꯍꯥꯏꯔꯛꯑꯣ ꯃꯤ꯫" "I love you꯫" ꯇꯥꯝꯅꯥꯁꯨ ꯅꯣꯛꯃꯤ ꯅꯣꯛꯃꯤ, "I love you too꯫" ꯄꯨꯟꯁꯤ, ꯎꯕ ꯉꯝꯗ꯭ꯔꯕ ꯌꯦꯛꯅꯕꯒꯤ ꯇꯦꯡꯒꯣꯜꯂꯣꯏꯒ ꯃꯥꯌꯣꯛꯅꯔꯤꯕ, ꯂꯥꯟꯐꯝ, ꯃꯥꯏ ꯄꯥꯛꯀꯅꯤ ꯈꯪꯗ꯭ꯔꯤꯕ, ꯈꯨꯠꯂꯥꯏ ꯃꯇꯤꯛ ꯆꯥꯗ꯭ꯔꯕꯁꯨ ꯁꯣꯛꯅꯗ꯭ꯔꯕ ꯌꯥꯗ꯭ꯔꯕ ꯄꯨꯟꯁꯤꯒꯤ ꯂꯥꯟ꯫ ꯂꯣꯠꯁꯤꯜꯂꯨ ꯄꯤꯔꯥꯡꯁꯨ, ꯎꯍꯜꯂꯨꯅꯨ ꯃꯤꯅꯣꯛꯁꯨ, ꯑꯁꯣꯟꯕꯗ ꯈꯨꯗꯣꯡꯆꯥꯕ ꯂꯧꯈꯤꯅꯤ, ꯃꯤꯅꯣꯛꯇ ꯀꯂꯛ ꯌꯦꯡꯊꯤꯈꯤꯅꯤ꯫ ꯂꯥꯔꯩ ꯂꯥꯊꯨꯞ ꯂꯩꯇꯕ, ꯏꯆꯝ ꯆꯝꯅ ꯏꯇꯤꯡ ꯇꯤꯡꯅ ꯅꯣꯛꯂꯛꯄ ꯃꯤꯅꯣꯛꯇꯨꯗ ꯐꯤꯔꯦꯞꯄꯁꯨ ꯍꯥꯏꯔꯞ ꯌꯦꯡꯂꯒ ꯃꯣꯃꯣꯟ ꯇꯧꯈꯤꯔꯝꯃꯤ꯫ ꯅꯨꯄꯥꯗꯨꯅ ꯍꯥꯏꯐꯦꯠꯈꯛ ꯅꯣꯛꯈꯤꯕꯗꯨꯗ ꯇꯥꯝꯅꯥꯗꯣ ꯈꯨꯕꯥꯛꯀ ꯈꯨꯔꯒ ꯋꯥꯍꯩ ꯄꯔꯦꯡ ꯈꯔ ꯁꯨꯔ ꯍꯥꯞꯇꯨꯅ ꯏꯁꯩꯒꯨꯝ ꯁꯛꯂꯛꯈꯤ꯫ ꯁꯦꯂꯨꯡꯕ ꯅꯣꯛꯑꯦ, ꯁꯦꯂꯨꯡꯕ ꯅꯣꯛꯑꯦ꯫ ꯐꯤꯔꯦꯞꯄꯁꯨ ꯅꯣꯛꯄꯗꯨ ꯇꯞꯂꯤ ꯇꯞꯂꯤ ꯍꯟꯖꯤꯜꯂꯒ, "ꯅꯣꯛꯄꯕꯨ ꯁꯨꯃꯥꯏꯅ ꯇꯧꯕ꯭ꯔꯣ? ꯁꯤꯗꯤ ꯅꯪꯅ 'I love you too' ꯍꯥꯏꯔꯛꯄꯩ ꯑꯩ ꯂꯣꯏꯔꯦꯗꯅꯅ ꯀꯞꯄꯅꯤ꯫ ꯑꯩꯗꯤ ꯃꯌꯥꯝꯒ ꯃꯥꯟꯅꯗꯦ, ꯀꯞꯄꯁꯨ ꯅꯣꯛꯄ ꯃꯥꯟꯕꯅꯤ꯫" "ꯅꯪꯅ ꯑꯗꯨꯃꯥꯏꯅ ꯍꯥꯏꯔꯒ ꯑꯩꯅ ꯊꯥꯖꯕꯤꯔꯅꯤꯍꯦ, ꯑꯩꯗꯤ ꯑꯄꯪꯅꯤꯅ꯫" "ꯊꯥꯖꯗ꯭ꯔꯒ ꯇꯣꯛꯎꯅ꯫" ꯇꯥꯝꯅꯥ ꯁꯛꯐꯝꯗꯣ ꯊꯨꯅ ꯍꯟꯖꯤꯟꯈ꯭ꯔꯒ, "ꯅꯪꯒꯤ ꯑꯗꯨꯃꯥꯏꯅ ꯇꯧꯕꯗꯣ ꯇꯧꯔꯛꯀꯅꯣ ꯍꯥꯏꯕ꯫" ꯁꯤ ꯍꯥꯏꯗꯨꯅ ꯐꯤꯔꯦꯞꯄꯒꯤ ꯅꯪꯒꯟꯗ ꯗꯨꯛꯁ ꯂꯥꯎꯅ ꯀꯤꯟꯅ ꯊꯤꯟꯖꯤꯟꯈꯤ꯫ ꯐꯤꯔꯦꯞꯄ ꯁꯥꯎꯔꯝꯗꯦ, ꯇꯥꯝꯅꯥꯒꯤ ꯏꯇꯤꯡ ꯇꯤꯡꯕ ꯐꯤꯕꯝꯗꯨꯗ ꯊꯤꯛ ꯊꯤꯛ ꯅꯣꯛꯈꯤꯗꯨꯅ ꯈꯔ ꯍꯟꯗꯣꯛꯈꯤ꯫ ꯇꯥꯝꯅꯥꯁꯨ ꯏꯀꯥꯏꯔꯞꯀ ꯅꯣꯛꯂꯒ, "ꯍꯌꯦꯡꯋꯥꯏ ꯑꯙꯥ ꯃꯣꯔꯥ ꯑꯣꯏꯗꯧ ꯃꯥꯜꯂꯤꯕꯨ ꯅꯪꯁꯦ ꯁꯦꯂꯨꯡꯕ꯫ ꯅꯨꯄꯥꯅ ꯑꯙꯥ ꯃꯣꯔꯥ ꯑꯣꯏꯕꯁꯦ ꯔꯣꯃꯥꯟꯇꯤꯛ ꯑꯣꯏꯕꯅꯦꯕ꯫ ꯅꯪꯒꯤ ꯔꯣꯃꯥꯟꯇꯤꯛꯁꯦ ꯑꯩ ꯅꯣꯛꯅꯤꯡꯕꯗ ꯁꯤꯒꯦ ꯇꯧꯏ꯫ ꯃꯇꯨꯡ ꯃꯅꯥꯎꯅꯦ ꯍꯥꯏꯅꯨ, ꯔꯣꯃꯥꯟꯇꯤꯛ ꯍꯥꯏꯌꯣ꯫" "ꯍꯣꯏꯕ, ꯑꯗꯣ ꯔꯣꯃꯥꯟꯇꯤꯛꯇꯣ꯫" ꯑꯃꯨꯛꯁꯨ ꯅꯣꯛꯈ꯭ꯔꯦ ꯅꯨꯄꯥꯗꯣ꯫ ꯑꯁꯨꯝ ꯑꯅꯤꯗꯨꯅ ꯊꯣꯛꯃꯤꯟꯅꯔꯛꯄꯗ ꯀꯤꯁꯣꯔꯁꯨ ꯒ꯭ꯔꯥꯎꯟ ꯐ꯭ꯂꯣꯔꯗꯨꯗ ꯂꯩꯔꯝꯃꯤ꯫ ꯂꯥꯛꯄꯗ ꯉꯥꯏꯕꯒꯤ ꯆꯪꯉꯛꯄ ꯇꯥꯟꯖꯥꯗ ꯃꯥꯌꯣꯛꯅꯕꯅꯤ꯫ ꯃꯆꯥꯅꯨꯄꯤꯅ ꯅꯣꯛꯄ ꯎꯕꯗ ꯃꯥꯁꯨ ꯃꯁꯥ ꯈꯪꯗ ꯅꯣꯛꯂꯨꯏ꯫ ꯐꯤꯔꯦꯞꯄ ꯀꯤꯁꯣꯔꯒꯤ ꯃꯅꯥꯛ ꯆꯪꯁꯤꯜꯂꯤ꯫ "ꯁꯥꯔ, ꯂꯥꯛꯄꯤꯔꯝꯃꯤꯔꯥ?" ꯇꯥꯝꯅꯥꯗꯤ ꯐꯤꯔꯦꯞꯄꯒꯤ ꯃꯔꯨꯝꯗ ꯊꯩꯖꯤꯜꯂꯒ ꯂꯣꯠꯄꯣꯏ ꯂꯦꯞꯄꯣꯏ ꯇꯧꯔꯤ꯫ ꯃꯄꯥꯗ ꯀꯤꯕ ꯃꯥꯟꯕ ꯃꯇꯧ ꯎꯕꯗ ꯍꯔꯥꯎꯔꯝꯕ ꯃꯁꯛꯇꯣ ꯈꯤꯇꯪꯗꯤ ꯃꯛꯁꯤꯜꯂꯤ꯫ "ꯑꯩ ꯗꯣꯛꯇꯔꯒ ꯋꯥꯔꯤ ꯑꯃꯇꯪ ꯁꯥꯟꯅꯅꯤꯡꯉꯤ꯫ ꯗꯣꯛꯇꯔꯕꯨ ꯌꯥꯝ ꯆꯤꯟꯕꯤꯕ꯭ꯔꯥ? ꯑꯩ ꯉꯥꯏꯍꯥꯛ ꯉꯥꯏꯖꯧꯔꯥ?" "ꯑꯦ, ꯌꯥꯅꯤ, ꯁꯣꯝꯗ ꯆꯪꯕꯤꯔꯛꯑꯣ ꯁꯥꯔ꯫ ꯑꯩꯒꯤ ꯀꯦꯕꯤꯟꯗ ꯑꯣꯏꯅ ꯐꯝꯃꯤꯟꯅꯔꯁꯦ꯫" ꯍꯥꯏꯗꯨꯅ ꯃꯥꯒꯤ ꯀꯦꯕꯤꯟꯗ ꯐꯤꯔꯦꯞꯄꯅ ꯂꯝꯖꯤꯡꯈꯤ꯫ ꯆꯪꯃꯤꯟꯅꯔꯛꯂꯒ ꯐꯝꯃꯤꯟꯅꯩ꯫ ꯀꯤꯁꯣꯔꯅ ꯍꯥꯏꯔꯛꯏ, "ꯗꯣꯛꯇꯔ, ꯌꯥꯝ ꯑꯔꯨꯕ, ꯑꯀꯨꯞꯄ ꯇꯥꯟꯅꯅꯤꯡꯕ ꯑꯃ ꯂꯩꯔꯦ꯫ ꯆꯤꯡꯅꯗꯅ ꯍꯥꯏꯕꯤꯌꯨ ꯁꯥꯔ꯫" ꯀꯤꯁꯣꯔ ꯁꯠ ꯍꯦꯛ ꯍꯥꯏꯔꯨꯕꯁꯨ ꯉꯝꯗ ꯉꯥꯏꯍꯥꯛ ꯇꯨꯃꯤꯟ ꯂꯩꯈ꯭ꯔꯒ ꯍꯥꯏꯗꯕꯁꯨ ꯌꯥꯗꯕꯒꯤ ꯃꯑꯣꯡꯗ ꯇꯞꯅ ꯍꯧꯗꯣꯔꯛꯏ ꯃꯥꯅ ꯈꯟꯗꯨꯅ ꯂꯥꯛꯄ ꯋꯥꯈꯜꯗꯣ꯫ "ꯑꯩꯒꯤ ꯏꯆꯥꯁꯦ ꯑꯩ ꯃꯐꯝꯁꯤꯗ ꯊꯝꯕꯗ ꯃꯌꯥꯝꯅ ꯍꯣꯠꯅꯕꯤꯗꯦ ꯍꯥꯏꯕꯗꯤ ꯅꯠꯇꯦ꯫ ꯑꯗꯨꯕꯨ ꯊꯣꯛꯈꯤꯕ ꯊꯧꯗꯣꯛꯁꯤꯅ ꯃꯔꯝ ꯑꯣꯏꯔꯒ ꯑꯩ ꯏꯆꯤꯡꯗ ꯆꯤꯡꯅꯔꯦ꯫ ꯑꯩꯒꯤꯗꯤ ꯌꯦꯛꯅꯕꯁꯨ ꯌꯥꯝꯃꯤꯗꯣ꯫ ꯑꯩꯒꯤ ꯑꯃꯈꯛꯇ ꯉꯥꯏꯔꯕ ꯑꯁꯥꯁꯦ ꯑꯩꯒꯤ ꯏꯆꯥꯁꯤꯅꯤ꯫ ꯏꯆꯥꯁꯤꯒꯤ ꯑꯁꯥꯗ ꯑꯩꯅ ꯍꯤꯡꯖꯕꯅꯤ꯫ ꯑꯗꯨꯅ ꯑꯩ ꯏꯆꯥꯁꯦ ꯃꯈꯥ ꯇꯥꯅ ꯃꯐꯝꯁꯤꯗ ꯊꯝꯕ ꯄꯥꯝꯗ꯭ꯔꯦ꯫ ꯆꯦꯛꯁꯤꯟꯅ ꯑꯩꯒꯤ ꯃꯤꯠꯅ ꯈꯣꯡꯅ ꯎꯕ ꯃꯤꯀꯨꯞ ꯈꯨꯗꯤꯡꯒꯤ ꯎꯕ ꯃꯐꯝꯗ ꯊꯝꯂꯒ ꯃꯈꯥ ꯇꯥꯕꯗꯤ ꯂꯥꯌꯦꯡꯂꯒꯦ ꯈꯜꯂꯦ꯫ ꯁꯥꯔꯅ ꯍꯧꯗꯣꯛꯄꯤꯔꯛꯏꯕ ꯋꯥꯐꯝꯁꯦ ꯌꯥꯝ ꯑꯀꯥꯏꯕꯗꯤ ꯑꯣꯏꯗꯦ꯫ ꯑꯩ ꯑꯃꯒꯤ ꯏꯃꯨꯡꯗ ꯊꯣꯛꯄ ꯊꯧꯗꯣꯛ ꯑꯣꯏꯔꯝꯂꯁꯨ ꯁꯥꯔꯅ ꯈꯟꯕꯤꯔꯤꯁꯤꯒ ꯆꯞ ꯃꯥꯟꯅꯅ ꯈꯜꯂꯝꯒꯅꯤ꯫ ꯑꯗꯨꯕꯨ ꯇ꯭ꯔꯤꯠꯃꯦꯟ ꯗꯔꯀꯥꯔ ꯇꯥꯔꯛꯄꯗ ꯌꯨꯝꯗ ꯌꯦꯡꯕ ꯍꯥꯏꯕꯁꯦ ꯈꯤꯇꯪ ꯈꯨꯗꯣꯡ ꯆꯥꯔꯣꯏꯗ꯭ꯔꯅ ꯈꯜꯂꯤ꯫ ꯑꯗꯨꯕꯨ ꯗꯣꯛꯇꯔ, ꯑꯩ ꯏꯆꯥꯁꯦ ꯑꯩꯒꯤ ꯋꯥꯈꯜꯁꯤꯅ ꯆꯤꯡꯅꯔꯣꯏꯗꯕ, ꯁꯥꯐꯒꯗꯕ ꯃꯐꯝꯗ ꯊꯝꯕ ꯄꯥꯝꯃꯤ꯫ ꯑꯗꯨꯅ ꯃꯔꯝ ꯑꯣꯏꯔꯒ ꯑꯐ ꯐꯠꯇ ꯇꯥꯟꯅꯅꯤꯡꯗꯨꯅ ꯑꯣꯏꯊꯣꯛꯄ ꯌꯥꯕ ꯃꯔꯝ ꯂꯩꯒꯗ꯭ꯔꯥ ꯍꯪꯅꯕ ꯀꯣꯏꯊꯣꯔꯛꯂꯤꯕꯅꯤ꯫" ꯐꯤꯔꯦꯞꯄ ꯋꯥꯈꯜ ꯃꯨꯟꯅ ꯈꯜꯂꯤ꯫ ꯃꯍꯥꯛ ꯅꯍꯥ ꯑꯣꯏꯖꯔꯕꯁꯨ ꯂꯤꯗꯔꯁꯤꯞ ꯀ꯭ꯋꯥꯂꯤꯇꯤ ꯅꯤꯡꯊꯤꯅ ꯆꯦꯟꯕ, ꯑꯐ ꯐꯠꯇ ꯈꯟꯕꯗ ꯑꯍꯜ 10ꯗꯒꯤꯁꯨ ꯇꯥꯗꯕ ꯀꯣꯛ ꯂꯩꯕ ꯗꯣꯛꯇꯔ ꯑꯃꯅꯤ꯫ ꯉꯥꯏꯍꯥꯛ ꯇꯨꯃꯤꯟꯅ ꯂꯩꯔꯕ ꯇꯨꯡꯗ ꯑꯁꯨꯝꯅ ꯍꯥꯏꯔꯛꯏ, "ꯁꯤꯗꯤ ꯑꯩꯈꯛꯅ ꯍꯥꯏꯕ ꯉꯝꯃꯔꯣꯏ ꯁꯥꯔ꯫ ꯑꯩꯅ ꯍꯦꯛꯇ ꯌꯦꯁ ꯍꯥꯏꯕ ꯉꯝꯗ꯭ꯔꯦ꯫ ꯏꯟꯆꯥꯔꯖ ꯑꯣꯏꯅ ꯀꯨꯏꯅ ꯂꯩꯔꯛꯄ, ꯑꯅꯥꯕꯁꯤꯒꯁꯨ ꯀꯨꯏꯅ ꯂꯣꯏꯅꯕ ꯗꯣꯛꯇꯔ ꯅꯤꯡꯈꯣꯝꯕꯒ ꯑꯃꯨꯛꯇꯪ ꯇꯥꯟꯅꯁꯤ꯫ ꯃꯥꯁꯨ ꯂꯥꯛꯑꯝꯅꯤ, ꯑꯩ ꯐꯣꯟ ꯇꯧꯒꯦ" ꯍꯥꯏꯗꯨꯅ ꯀꯣꯜ ꯇꯧꯏ꯫ ꯂꯥꯛꯄꯤꯅꯕ ꯍꯥꯏꯈ꯭ꯔꯦ꯫ ꯅꯤꯡꯈꯣꯝꯕꯁꯨ ꯑꯗꯨꯝ ꯊꯨꯅ ꯂꯥꯛꯏ꯫ ꯑꯍꯨꯝꯗꯨ ꯄꯨꯟꯅ ꯐꯝꯃꯤꯟꯅꯔꯦ꯫ ꯋꯥ ꯈꯟꯅꯕ ꯌꯥꯕ ꯈꯟꯅꯔꯕ ꯇꯨꯡꯗ ꯅꯤꯡꯈꯣꯝꯕꯅ ꯍꯥꯏꯔꯛꯏ, "ꯍꯞꯇꯥ ꯑꯃ ꯅꯠꯇ꯭ꯔꯒ ꯑꯅꯤꯗꯤ ꯇꯉꯥꯏ ꯐꯗꯅ ꯉꯥꯏꯕꯤꯔꯣ ꯁꯥꯔ꯫ ꯃꯥ ꯍꯧꯖꯤꯛ ꯍꯤꯗꯥꯛ ꯃꯁꯤꯡ ꯀꯛꯊꯔꯒ ꯊꯥꯕꯅꯤ꯫ ꯏꯝꯄ꯭ꯔꯨꯚꯃꯦꯟ ꯂꯥꯛꯏꯕꯁꯤꯗꯒꯤ ꯍꯦꯟꯅ ꯂꯥꯛꯄꯒꯤ ꯃꯃꯤ ꯑꯩꯈꯣꯏꯅ ꯎꯕ ꯐꯪꯉꯗꯤ ꯇꯉꯥꯏ ꯐꯗꯅ ꯁꯥꯔꯅ ꯄꯥꯝꯕ ꯃꯑꯣꯡꯗ ꯑꯩꯈꯣꯏ ꯁꯤꯟꯅꯔꯛꯂꯒꯦ꯫ ꯍꯥꯟꯅꯒꯤ ꯑꯗꯨꯃꯥꯏꯅ ꯑꯟꯀꯟꯁꯤꯌꯁ ꯑꯣꯏꯕ, ꯃꯌꯥꯝ ꯆꯪꯗꯅ ꯐꯥꯅꯗ꯭ꯔꯗꯤ ꯌꯥꯗꯕ ꯁꯨꯃꯥꯏꯅ ꯇꯧꯔꯛꯑꯗꯤ ꯌꯨꯝꯗ ꯗꯣꯛꯇꯔ ꯑꯃꯈꯛ ꯁꯦꯟꯅꯕ ꯃꯇꯝꯗ ꯈꯤꯇꯪ ꯄ꯭ꯔꯣꯕ꯭ꯂꯦꯝ ꯑꯣꯏꯔꯛꯀꯅꯤ꯫ ꯐꯔꯦ, ꯑꯩ ꯉꯥꯏꯖꯔꯒꯦ꯫ ꯃꯁꯤꯗ ꯐꯠꯇꯕ ꯇꯥꯍꯩꯗꯕ ꯄꯥꯎ ꯑꯃꯠꯇ ꯇꯥꯍꯟꯕꯤꯔꯛꯀꯅꯨꯀꯣ꯫ ꯍꯞꯇꯥ 2 ꯐꯥꯎꯗꯤ ꯌꯦꯡꯕꯤꯔꯣ꯫ ꯑꯗꯨꯒ ꯌꯨꯝꯗ ꯇꯞꯅ ꯇꯞꯅ ꯃꯥꯕꯨ ꯍꯤꯗꯥꯛ ꯈꯛ ꯅꯠꯇꯅ ꯁꯣꯁꯤꯌꯦꯂꯥꯏꯁ ꯈꯔ ꯈꯔ ꯑꯣꯏꯍꯜꯂꯒ ꯂꯥꯌꯦꯡꯕꯤꯕ ꯇꯝꯃꯁꯤ꯫ ꯊꯦꯔꯥꯄꯤꯒꯤ ꯗꯣꯛꯇꯔꯁꯨ ꯇꯥꯟꯅꯔꯒꯦ꯫ ꯗꯣꯛꯇꯔ ꯍꯣꯏꯅ ꯊꯥꯕꯤꯔꯛꯑꯁꯨ ꯌꯥꯅꯤ꯫ ꯐꯔꯦ, ꯌꯥꯝ ꯅꯨꯡꯉꯥꯏꯖꯔꯦ ꯗꯣꯛꯇꯔ꯫ ꯗꯣꯛꯇꯔ ꯑꯅꯤꯅ ꯑꯩꯒꯤ ꯑꯋꯥꯕ ꯈꯪꯕꯤꯕꯁꯦ꯫" ꯐꯤꯔꯦꯞꯄꯅ, "ꯁꯥꯔ, ꯁꯤꯗꯤ ꯑꯩꯈꯣꯏꯒꯤ ꯏꯊꯧꯅꯤ꯫ ꯑꯗꯨꯒ ꯑꯃꯅ ꯑꯇꯦꯟꯕ ꯃꯇꯝꯁꯦ ꯐꯠꯇꯕ, ꯊꯣꯛꯍꯟꯅꯤꯡꯗꯕ ꯊꯧꯗꯣꯛ ꯑꯃꯠꯇ ꯑꯩꯈꯣꯏꯒꯤ ꯁꯥꯏꯠꯇꯒꯤ ꯊꯣꯛꯍꯟꯖꯔꯛꯑꯣꯏ꯫ ꯌꯥꯝ ꯀꯨꯞꯅ ꯁꯦꯟꯅꯖꯒꯦ" ꯍꯥꯏꯔꯒ ꯅꯤꯡꯈꯣꯝꯕꯗ ꯍꯥꯏꯐꯦꯠꯁꯨ ꯌꯦꯡꯂꯝꯃꯤ꯫ ꯐꯤꯔꯦꯞꯄꯒꯤ ꯃꯤꯠꯌꯦꯡꯗꯨꯅ ꯇꯥꯈ꯭ꯔꯦ, ꯅꯤꯡꯈꯣꯝꯕꯁꯤꯁꯨ ꯐꯤꯔꯦꯞꯄꯅ ꯆꯤꯡꯅꯩ ꯍꯥꯏꯕꯁꯦ꯫ ꯅꯤꯡꯈꯣꯝꯕꯗꯤ ꯃꯌꯥꯝꯅ ꯆꯤꯡꯅꯗꯅꯕ ꯀꯅꯥ ꯑꯃꯗ ꯍꯟꯅ ꯌꯦꯡꯈꯤꯗ꯭ꯔꯕꯅ ꯎꯁꯤꯜꯂꯝꯗꯦ ꯐꯤꯔꯦꯞꯄꯒꯤ ꯃꯔꯧ ꯂꯩꯕ ꯃꯤꯠꯌꯦꯡꯗꯣ꯫ ꯑꯁꯨꯝꯅ ꯋꯥ ꯂꯣꯏꯁꯤꯟꯅꯈ꯭ꯔꯦ꯫ ꯐꯤꯔꯦꯞꯄꯁꯨ ꯀꯤꯁꯣꯔ ꯍꯣꯏꯒ ꯃꯇꯦꯛ ꯑꯃ ꯊꯣꯛꯂꯨꯔꯒ ꯑꯃꯨꯛ ꯆꯪꯉꯛꯇꯨꯅ ꯀꯦꯕꯤꯟꯗꯨꯗ ꯐꯝꯂꯝꯃꯤ꯫ ꯇꯁꯦꯡꯅ ꯃꯍꯥꯛꯅ ꯇꯥꯝꯅꯥꯁꯤ ꯃꯐꯝꯁꯤꯗꯒꯤ ꯊꯥꯗꯣꯛꯍꯟꯅꯤꯡꯂꯝꯗꯦ꯫ ꯃꯥꯅ ꯆꯦꯛꯁꯤꯟꯅ ꯀꯨꯞꯊꯅ ꯌꯦꯡꯅꯤꯡꯏ꯫ ꯑꯁꯨꯝꯅ ꯇꯥꯝꯅꯥꯒꯤ ꯑꯅꯥꯕꯒꯤ ꯃꯔꯝꯗ ꯈꯛꯅ ꯃꯥꯅ ꯍꯦꯟꯅ ꯊꯋꯥꯏ ꯂꯨꯞꯄꯁꯦ ꯑꯇꯩꯒꯤ ꯅꯠꯇꯦ꯫ ꯋꯥꯈꯜ ꯈꯔ ꯈꯔ ꯇꯥꯔꯛꯄ, ꯇꯥꯏꯕꯪꯒꯤ ꯅꯨꯡꯉꯥꯏꯕ ꯀꯨꯝꯍꯩ ꯐꯖꯅ ꯌꯥꯎꯗ꯭ꯔꯤꯉꯩ, ꯑꯉꯥꯡ ꯑꯣꯏꯔꯤꯉꯩꯗꯒꯤ ꯂꯥꯏꯔꯤꯛ ꯂꯥꯏꯁꯨ ꯐꯥꯎ ꯇꯝꯕ ꯐꯪꯗꯅ ꯍꯣꯁꯄꯤꯇꯥꯜꯁꯤꯒꯤ ꯃꯅꯨꯡꯗ ꯕꯟꯗꯤ ꯑꯣꯏꯅ ꯂꯩꯔꯝꯕꯒꯤꯅꯤ꯫ ꯃꯤꯑꯣꯏ ꯑꯃ ꯑꯣꯏꯅ ꯄꯣꯛꯂꯝꯂꯕꯅꯤꯅ ꯃꯤꯑꯣꯏꯕ ꯑꯃꯒꯤ ꯐꯪꯐꯝ ꯊꯣꯛꯄ ꯅꯨꯡꯉꯥꯏꯕ ꯈꯨꯗꯤꯡꯃꯛ ꯃꯌꯦꯛ ꯁꯦꯡꯅ ꯃꯇꯝ ꯈꯔꯈꯛ ꯑꯣꯏꯔꯁꯨ ꯐꯪꯍꯟꯅꯤꯡꯈꯤ꯫ ꯃꯄꯣꯛ ꯃꯌꯤꯅ ꯂꯥꯡ ꯑꯣꯏ ꯊꯥꯡꯂꯤꯕ ꯈꯣꯡꯊꯥꯡꯗ ꯌꯦꯠꯄꯤꯔꯤꯕ ꯑꯌꯦꯠꯄ꯫ ꯑꯊꯧꯕ ꯈꯨꯠꯂꯥꯏ ꯑꯃꯅ ꯆꯕꯠ ꯆꯕꯠ ꯂꯦꯟꯊꯠꯇꯨꯅ ꯃꯅꯤꯡ ꯇꯝꯕꯤ ꯆꯦꯛꯂꯥ ꯑꯃ ꯑꯣꯏꯍꯟꯅꯤꯡꯏ ꯃꯍꯥꯛꯅ꯫ ꯑꯁꯨꯝꯅ ꯅꯨꯃꯤꯠ ꯈꯔ ꯍꯧꯈ꯭ꯔꯦ꯫ ꯇꯥꯝꯅꯥꯒꯤ ꯃꯁꯥꯗ ꯍꯥꯟꯅ ꯇꯣꯏꯅ ꯇꯣꯏꯅ ꯊꯣꯛꯄ ꯊꯧꯗꯣꯛꯁꯨ ꯊꯣꯛꯂꯛꯈꯤꯗ꯭ꯔꯦ꯫ ꯑꯗꯨꯅ ꯃꯔꯝ ꯑꯣꯏꯔꯒ ꯃꯍꯥꯛ ꯌꯨꯝꯗ ꯗꯤꯁꯆꯥꯔꯖ ꯇꯧꯕ ꯌꯥꯕꯒꯤ ꯂꯦꯚꯦꯜꯗ ꯂꯩꯔꯦ ꯍꯥꯏꯅ ꯗꯣꯛꯇꯔꯁꯤꯡꯅ ꯀꯨꯞꯅ ꯈꯟꯅꯔꯝꯃꯤ꯫ ꯈ꯭ꯋꯥꯏꯗꯒꯤ ꯍꯣꯁꯄꯤꯇꯥꯜꯗꯧꯅ ꯃꯥꯕꯨ ꯌꯦꯡꯕ ꯗꯣꯛꯇꯔꯅ ꯈꯛ ꯗꯤꯁꯆꯥꯔꯖ ꯌꯥꯔꯅꯤ ꯍꯥꯏꯕ ꯂꯦꯞꯂꯝꯗꯦ꯫ ꯗꯣꯛꯇꯔ ꯃꯌꯥꯝ ꯆꯪꯗꯨꯅ ꯃꯤꯇꯤꯡ ꯇꯧꯔꯒ ꯀꯟꯀ꯭ꯂꯨꯖꯟ ꯇꯥꯕ ꯇꯧꯔꯝꯃꯤ꯫ ꯐꯤꯔꯦꯞꯄꯁꯨ ꯈꯔ ꯍꯔꯥꯎꯏ, ꯇꯥꯝꯅꯥꯅ ꯈꯔ ꯅꯣꯔꯃꯦꯜꯗ ꯃꯌꯥꯝꯒ ꯋꯥꯔꯤ ꯁꯥꯕ ꯌꯥꯔꯛꯄꯗꯣ꯫ ꯑꯗꯨꯅ ꯌꯨꯝꯗ ꯂꯩꯕꯗꯨꯐꯥꯎ ꯅꯣꯛꯃꯤ ꯅꯣꯛꯃꯤ ꯇꯧꯖꯕꯅꯤ꯫ ꯃꯥꯏꯊꯣꯡ ꯏꯉꯥꯟ ꯉꯥꯜꯂꯤ꯫ ꯅꯨꯡꯁꯤꯠꯇ ꯈꯤꯇꯪ ꯁꯤꯠꯄꯗ ꯊꯣꯡꯅꯥꯎꯒꯤ ꯄꯔꯗꯥꯅ ꯂꯦꯡꯕꯗꯨꯐꯥꯎ ꯃꯣꯃꯣꯟ ꯅꯣꯛꯂꯨꯕꯅꯤ꯫ ꯇꯥꯝꯅꯥꯒꯤ ꯏꯆꯝ ꯆꯝꯕ, ꯍꯥꯏꯅꯤ ꯍꯥꯏꯔꯣꯏ ꯈꯪꯗꯕ ꯅꯣꯛꯅꯤꯡꯕ ꯋꯥꯍꯩ ꯃꯌꯥꯝꯗꯣ ꯅꯤꯡꯁꯤꯡꯂꯛꯇꯨꯅ ꯃꯆꯥꯅꯨꯄꯥꯒꯤ ꯃꯁꯛ ꯎꯕꯗ ꯃꯄꯥꯗꯤ ꯚꯥꯞ ꯐꯈ꯭ꯔꯦ꯫ ꯅꯧꯅ ꯕꯁꯟꯇ ꯂꯥꯛꯂꯕ꯭ꯔꯥ ꯈꯜꯂꯨꯔꯦ꯫ ꯑꯌꯨꯛꯇꯣ ꯆꯥꯛ ꯆꯥꯃꯤꯟꯅꯔꯝꯃꯤ꯫ ꯆꯥꯛ ꯊꯣꯡꯅꯕ, ꯊꯕꯛ ꯏꯪꯈꯥꯡ ꯁꯨꯅꯕ ꯑꯍꯜ ꯑꯃꯁꯨ ꯊꯝꯂꯝꯃꯤ꯫ ꯃꯕꯥꯅꯤꯒꯤ ꯆꯥꯛ ꯊꯤꯔꯝꯃꯒ ꯃꯄꯥꯟꯂꯣꯝꯗ ꯊꯣꯛꯈꯤꯕꯒ ꯃꯄꯥ ꯃꯆꯥ ꯋꯥꯔꯤ ꯁꯥꯟꯅꯩ ꯆꯥꯛ ꯆꯥꯅ ꯆꯥꯅ꯫ "ꯏꯄꯥꯒꯤ ꯏꯕꯨꯡꯉꯣ, ꯅꯪꯅ ꯍꯟꯗꯛ ꯁꯨꯔꯤꯁꯦ ꯆꯍꯤ ꯀꯌꯥꯅꯣ?" "ꯀꯩꯒꯤꯅꯣ ꯄꯥꯕꯨꯡ? ꯑꯩꯒꯤ ꯆꯍꯤꯁꯤꯅ ꯄꯥꯕꯨꯡꯗ ꯀꯛ ꯀꯛꯀ ꯆꯤꯛꯂꯛꯄ꯭ꯔꯣ?" "ꯍꯧꯖꯤꯛ ꯐꯥꯎꯕ ꯅꯨꯄꯤ ꯑꯉꯥꯡ ꯀꯣꯏꯅꯤꯡꯉꯛꯇ꯭ꯔꯗꯤ ꯃꯇꯝ ꯍꯦꯟꯈ꯭ꯔꯅꯤ ꯍꯥꯏꯕꯅꯤꯗ꯫ ꯅꯃꯥꯏ ꯏꯈꯨꯏ ꯈꯨꯏꯔꯀꯥꯟꯗ ꯆꯥꯟꯅꯕꯤ ꯅꯤꯡꯁꯤꯡꯉꯒ ꯃꯣꯃꯣꯟ ꯇꯧꯔꯤꯅꯤ ꯀꯥꯏꯅ ꯇꯧꯕꯗꯣ ꯌꯥꯝ ꯅꯣꯛꯅꯤꯡꯉꯛꯇꯧꯕ ꯑꯗꯨꯅꯅꯤ꯫ ꯍꯧꯖꯤꯛ ꯐꯥꯎꯕꯗ ꯌꯦꯡꯕꯗ ꯄꯛꯇꯕꯗ ꯂꯣꯏꯔꯦ ꯈꯜꯂꯀꯥꯟꯁꯤꯗ ꯍꯅꯨꯔꯗꯤ ꯐꯖꯔꯅꯤ꯫ ꯑꯩꯁꯦ ꯅꯍꯥꯟꯅ ꯅꯨꯄꯤ ꯊꯤꯕ ꯌꯥꯔꯕꯅꯤ꯫ ꯄꯨꯝꯅꯃꯛꯁꯦ ꯄꯥꯕꯨꯡꯅ ꯊꯣꯛꯍꯟꯕ ꯉꯥꯛꯇꯅꯤ꯫" ꯖꯣꯏ ꯌꯥꯝ ꯉꯛꯅꯒ, "Oh, really? Yep, bro. ꯌꯨꯝꯐꯝ ꯌꯥꯎꯗꯕ ꯋꯥꯔꯤꯗꯤ ꯊꯥꯖꯕ ꯉꯝꯃꯣꯏ ꯏꯄꯥꯗꯤ꯫ MBBS ꯇꯧꯔꯤꯉꯩ ꯀꯣꯏꯅꯕ ꯅꯨꯄꯤꯅ ꯆꯦꯜꯂꯁꯦ ꯍꯥꯏ꯫ ꯑꯗꯨꯗ ꯄꯥꯕꯨꯡꯅ ꯌꯥꯈꯤꯗꯦ꯫ ꯅꯨꯄꯤꯗꯤ ꯂꯥꯛ ꯂꯥꯛ ꯊꯦꯡꯅꯔꯛꯀꯅꯤ꯫ ꯅꯪꯒꯤ ꯅꯁꯥꯒꯤ ꯀꯦꯔꯤꯌꯔ ꯁꯦꯝꯍꯧꯕꯁꯤꯅ ꯃꯔꯨꯅꯤ ꯍꯥꯏꯅ꯫ ꯍꯧꯖꯤꯛ ꯅꯨꯄꯤ ꯂꯥꯛ ꯂꯥꯛꯇꯨꯗꯩ ꯑꯃꯐꯥꯎ ꯐꯪꯕ ꯉꯝꯗ꯭ꯔꯦꯗꯅ꯫ ꯅꯈꯨꯠꯇ ꯊꯤꯜꯂꯨ꯫ ꯅꯁꯛ ꯍꯥꯏꯔ ꯊꯤꯕ ꯅꯠꯇꯦ꯫ ꯅꯇꯤꯛ ꯍꯥꯏꯔ ꯙꯃꯥꯗ ꯆꯥꯏ꯫ ꯅꯔꯜ ꯍꯥꯏꯔ ꯆꯤꯡꯃꯨꯛ ꯋꯥꯡꯉꯤ꯫ ꯀꯅꯥꯏ ꯅꯨꯄꯤꯅ ꯌꯥꯔꯛꯑꯣꯏꯗꯣꯔꯤꯅꯣ? ꯍꯣꯏꯗ, ꯐꯪꯗ ꯐꯪꯗ꯭ꯔꯒꯅ ꯃꯦꯟꯇꯦꯜ ꯄ꯭ꯔꯣꯕ꯭ꯂꯦꯝ ꯂꯩꯕꯤ ꯑꯃ ꯄꯨꯁꯤꯜꯂꯒ ꯀꯨꯝꯍꯩ ꯇꯥꯍꯟꯒꯦ꯫" ꯃꯆꯥꯅꯨꯄꯥ ꯁꯣꯅꯣꯗꯣ ꯇꯧꯗ ꯇꯧꯈꯤꯗꯧꯕ ꯃꯤꯗꯥꯅꯤ꯫ ꯃꯀꯣꯛ ꯈꯔ ꯆꯥꯛꯄꯅꯤ, ꯁꯣꯅꯣ ꯈꯔ ꯊꯨꯡꯕꯅꯤ, ꯑꯗꯨꯅ ꯆꯩꯔꯛꯏ꯫ "ꯍꯩ! ꯋꯥꯆꯣꯏ ꯑꯣꯏꯔꯁꯨ ꯁꯣꯅꯣ ꯊꯨꯡꯕ ꯋꯥꯆꯣꯏ ꯌꯥꯝ ꯉꯥꯡꯒꯅꯨ꯫ ꯊꯥꯖꯤꯜꯂꯛꯑꯗꯤ ꯅꯪꯁꯨ ꯃꯦꯟꯇꯦꯜ ꯄꯦꯁꯦꯟ ꯑꯣꯟꯈꯤꯅꯤꯅꯦ꯫ ꯏꯅꯦ ꯁꯈꯤꯅꯅꯦ, ꯄꯥꯕꯨꯡꯅ ꯋꯥꯀꯤꯡ ꯆꯠꯄꯗꯣ ꯃꯣꯏꯔꯣꯝꯗ ꯆꯦꯜꯂꯛꯀꯅꯣꯅ ꯍꯥꯏꯔꯛꯄꯅꯦ꯫ ꯋꯥꯀꯤꯡ ꯍꯜꯂꯛꯄ ꯈꯨꯗꯤꯡꯒꯤ ꯄꯣꯠ ꯂꯩꯕ ꯆꯪꯉꯛꯏ, ꯑꯗꯨꯒ ꯆꯕꯦꯠꯅꯩ ꯍꯥꯏꯔꯛꯄꯅꯤꯀꯣ꯫ ꯄꯥꯈꯠꯂꯨꯔꯅꯨ, ꯍꯧꯖꯤꯛꯇꯤ ꯑꯩꯅꯒ ꯀꯩꯊꯦꯜ ꯀꯥꯔꯔꯣꯏꯅꯦ꯫ ꯅꯅꯦ ꯑꯃ ꯂꯥꯛꯏꯁꯤꯅꯅꯦ, ꯑꯗꯨꯝ ꯀꯥꯖꯔꯗꯧꯅꯤ꯫ ꯍꯣꯔꯦꯟ ꯅꯨꯃꯤꯗꯥꯡ ꯋꯥꯀꯤꯡ ꯊꯣꯛꯄꯗ ꯑꯝꯇ ꯍꯥꯏꯕꯤꯔꯝꯒꯦ꯫ ꯑꯗꯨ ꯅꯠꯇ꯭ꯔꯗꯤ ꯃꯊꯥ ꯌꯥꯝ ꯁꯥꯖꯔꯕꯅꯤ꯫ ꯇꯨꯝꯕꯒ ꯌꯥꯔꯝꯃꯣꯏ꯫ ꯍꯌꯦꯡ ꯅꯣꯡꯉꯥꯜꯂ ꯖꯣꯏ ꯍꯥꯏꯕ ꯅꯨꯄꯥꯗꯣ ꯂꯨꯄꯥ 10ꯒꯤ ꯈꯨꯂꯥꯡꯈꯥ ꯀꯛ ꯀꯧꯗꯣ ꯉꯥꯏꯔꯝꯃꯅꯤꯅ꯫ ꯉꯥꯡꯅ ꯉꯥꯡꯅꯗꯅ ꯆꯥꯛ ꯆꯥꯃꯤꯟꯅꯈ꯭ꯔꯦ꯫ ꯂꯨꯈꯥꯛ ꯆꯒꯨꯝꯗꯨꯗꯤ ꯃꯥꯅ ꯑꯗꯨꯝ ꯂꯣꯏꯁꯤꯜꯂꯝꯃꯤ, ꯑꯣꯐ ꯂꯩꯕꯅꯤꯅ꯫ ꯃꯄꯥꯗꯣ ꯍꯧꯒꯠꯈ꯭ꯔꯦ꯫ ꯇꯤꯂꯣꯅ ꯆꯪꯁꯤꯜꯂꯛꯂꯒ ꯊꯕꯛ ꯇꯧꯔꯤꯕ ꯐꯤꯔꯦꯞꯄꯕꯨ ꯈꯥꯝꯃꯤ꯫ "ꯌꯥꯅꯤ, ꯌꯥꯅꯤ ꯏꯕꯨꯡꯉꯣ, ꯏꯅꯦ ꯂꯣꯏꯁꯤꯜꯂꯒꯦ꯫" "ꯏꯅꯦ, ꯉꯁꯤꯗꯤ ꯑꯣꯐ ꯂꯩꯌꯦ, ꯑꯩꯅ ꯂꯣꯏꯁꯤꯟꯕꯤꯔꯒꯦ꯫ ꯊꯕꯛ ꯏꯪꯈꯥꯡꯁꯦ ꯈꯔ ꯈꯔ ꯇꯧꯗ꯭ꯔꯗꯤ ꯏꯁꯥꯁꯦ ꯀꯇꯟ ꯑꯣꯟꯈ꯭ꯔꯅꯤ꯫" ꯍꯥꯏꯔꯒ ꯀꯣꯟ ꯄꯨꯂꯞꯇꯣ ꯕꯦꯁꯟꯗꯨꯗ ꯇꯞꯂꯤ ꯇꯞꯂꯤ ꯐꯦꯡꯉꯝꯃꯤ꯫ ꯇꯤꯂꯣꯅ ꯆꯥꯛꯈꯨꯝ ꯂꯣꯏꯁꯤꯜꯂꯤ, ꯋꯥꯔꯤ ꯁꯥꯟꯅꯩ ꯑꯅꯤꯗꯣ꯫ "ꯑꯩꯈꯣꯏꯒꯤ ꯃꯅꯥꯛꯇ DSP ꯅꯨꯄꯤ ꯂꯩꯁꯥꯕꯤ ꯑꯃ ꯂꯩꯌꯦ꯫ ꯃꯁꯛꯁꯨ ꯑꯣꯟꯊꯣꯛꯅ ꯐꯖꯈ꯭ꯔꯕ꯫ ꯂꯥꯏꯔꯤꯛ ꯇꯝꯃꯤꯉꯩꯗ ꯈꯪꯅꯕ ꯅꯨꯄꯥꯁꯨ ꯊꯝꯍꯧꯗ꯭ꯔꯦꯌꯦ꯫ ꯃꯁꯛ ꯌꯦꯡꯒꯦꯔꯣ? ꯋꯥꯔꯤ ꯁꯥꯟꯅꯧ, ꯂꯣꯏꯅꯕ ꯅꯨꯡꯉꯥꯏꯕ꯭ꯔꯥ ꯌꯦꯡꯉꯨꯗꯅ꯫" "ꯏꯅꯦ, ꯄꯨꯂꯤꯁ ꯅꯨꯄꯤꯒ ꯄꯥꯝꯗꯦꯗ, ꯏꯀꯥꯛ ꯀꯥꯛꯄꯅꯤ꯫ ꯃꯥꯅ ꯑꯃꯨꯛ ꯀꯦꯡꯁꯤꯜꯂꯛꯑꯗꯤ ꯑꯩꯅꯒ ꯐꯤꯡꯒꯜꯂꯤꯁꯤꯒ ꯈꯠꯅꯕꯗ ꯁꯂꯥꯛ ꯁꯥꯟꯅꯅꯤ꯫" "ꯍꯦꯔꯥ, ꯃꯥꯒꯤ ꯃꯥꯒꯤ ꯁꯤꯟꯐꯝꯅꯅꯤ꯫ ꯃꯤ ꯌꯥꯝ ꯐꯕꯅꯤ, ꯂꯣꯏꯅꯔꯒ ꯈꯪꯉꯛꯀꯅꯤ꯫" ꯐꯤꯔꯦꯞꯄ ꯑꯃꯨꯛꯁꯨ ꯐꯥꯒꯤ ꯇꯥꯊꯣꯔꯛꯂꯒ, "ꯌꯥꯔꯅꯤ, ꯌꯥꯔꯅꯤ, ꯁꯤꯟꯐꯝꯗꯣ ꯀꯌꯥ ꯍꯩꯅꯕ ꯋꯥꯠꯂꯤ꯫ ꯍꯌꯦꯡ ꯑꯩꯒꯤ ꯅꯨꯄꯤꯅꯦ ꯁꯥꯗꯅ ꯋꯥ ꯈꯔ ꯉꯥꯡꯅꯔꯨꯕꯗ ꯅꯣꯡꯃꯩꯒ ꯁꯠꯇꯣꯔꯛꯀꯗꯕ ꯅꯨꯄꯤ ꯄꯥꯝꯗꯦ꯫ ꯃꯤꯍꯨꯜ ꯊꯥꯍꯨꯜꯒ ꯍꯛꯆꯥꯡꯗꯒꯤ ꯄꯥꯏꯊꯣꯛꯈꯤꯗꯅ ꯃꯣꯏꯕꯨꯡ ꯈꯣꯡꯉ ꯑꯃꯨꯛ ꯊꯤꯅꯅꯤ꯫" ꯀꯣꯟ ꯐꯦꯡꯕ ꯂꯣꯏꯔꯝꯃꯒ ꯆꯥꯛꯈꯨꯝꯗꯩ ꯊꯣꯔꯛꯏ꯫ ꯃꯥꯡꯒꯣꯜꯗ ꯃꯄꯥꯏ ꯃꯅꯥꯛꯇ ꯑꯃꯨꯛ ꯐꯝꯂꯔꯦ꯫ ꯆꯨꯔꯨꯞ ꯊꯛꯄ, ꯀ꯭ꯋꯥ ꯆꯥꯕ, ꯌꯨ ꯑꯣꯚꯔ ꯆꯠꯄ ꯀꯥꯡꯕꯨꯁꯤ ꯏꯄꯥꯗꯤ ꯄꯥꯝꯗꯦꯕꯣ꯫ ꯃꯔꯣꯜ ꯃꯔꯤ ꯁꯝꯅꯗꯅ ꯍꯥꯏꯔꯛꯂꯤꯕ ꯖꯣꯏꯒꯤ ꯋꯥꯍꯩꯗꯣ ꯃꯀꯣꯛ ꯂꯤꯡꯕ ꯃꯆꯥꯅꯨꯄꯥꯁꯤꯁꯨ ꯈꯔꯗꯤ ꯑꯗꯨꯝ ꯚꯥꯞ ꯇꯥꯏ꯫ ꯄꯦꯟ ꯗ꯭ꯔꯥꯏꯚꯀꯤ ꯋꯥꯔꯤ ꯍꯧꯗꯣꯔꯛꯂꯤꯅꯤ ꯈꯪꯉꯤ꯫ ꯃꯥꯡꯈꯤꯕ ꯄꯦꯟ ꯗ꯭ꯔꯥꯏꯚ ꯃꯄꯥꯒꯤ ꯃꯈꯨꯠꯇ ꯂꯩꯔꯝꯕꯅꯤ ꯍꯥꯏꯕꯗꯤ ꯈꯪꯈ꯭ꯔꯕꯅꯤ꯫ ꯊꯥꯒꯩ ꯁꯦꯡꯅ ꯈꯪꯗꯣꯛꯂꯒꯦ ꯃꯇꯥꯒꯨꯝ꯫ "ꯅꯤꯁꯥ ꯑꯝꯇ ꯇꯁ ꯇꯧꯗꯕ ꯅꯆꯥꯅꯨꯄꯥ ꯑꯃ ꯐꯪꯉꯤꯁꯦ ꯅꯔꯥꯏꯕꯛꯇ ꯅꯈꯨꯠꯅ ꯊꯦꯡꯉꯨꯅꯦ, ꯑꯥꯏꯁ ꯇꯧꯅ ꯏꯪꯉꯝꯅꯤ꯫ ꯃꯊꯥ ꯍꯥꯏꯔ ꯃꯆꯦꯠ ꯑꯝꯇ ꯁꯥꯕ ꯅꯠꯇꯦ꯫" "ꯑꯗꯨꯅꯔꯥ? ꯍꯥ? ꯔꯦꯟ ꯃꯅꯨꯡꯗ ꯒꯟꯖꯥ ꯆꯤꯡꯕ, ꯆꯨꯔꯨꯞ ꯆꯤꯡꯈꯠꯂꯒ ꯌꯥꯗꯩ ꯃꯩꯈꯨꯅ ꯂꯚ ꯁꯥꯏꯟꯒ ꯊꯣꯛꯍꯟꯕ ꯍꯩꯔꯤꯗꯣ?" ꯁ꯭ꯋꯥꯏ ꯂꯥꯎꯈ꯭ꯔꯦ꯫ ꯂꯣꯏꯅ ꯐꯥꯛꯇꯅ ꯌꯦꯡꯉꯝꯕꯅꯤ ꯈꯪꯂꯦ꯫ ꯃꯈꯥ ꯀꯨꯏꯅ ꯐꯝꯊꯅꯤꯡꯗ꯭ꯔꯦ꯫ ꯑꯗꯨꯅ ꯃꯅꯤꯡ ꯈꯤꯇꯪ ꯂꯦꯡꯉꯛꯏ꯫ ꯈꯥꯝꯃꯛꯏ ꯃꯄꯥꯅ꯫ "ꯐꯝꯃꯨ, ꯐꯝꯃꯨ꯫ ꯀꯔꯤꯒꯤ ꯆꯦꯟꯕꯅꯣ, ꯍꯥ?" ꯃꯩꯈꯨꯗꯨꯗꯤ ꯆꯨꯔꯨꯞ ꯅꯠꯇꯤ꯫ ꯑꯣꯏꯗꯕ ꯉꯥꯡꯒꯦ ꯍꯥꯏꯔꯗꯤ ꯂꯠꯇꯕ ꯇꯝꯃꯨ꯫ ꯁꯦꯠꯂꯤꯕ ꯗ꯭ꯔꯦꯁ ꯃꯈꯜ ꯃꯈꯜ, ꯏꯃꯥ ꯏꯄꯦꯝꯃ, ꯑꯩꯅ ꯂꯥꯏꯔꯤꯛ ꯇꯝꯕ ꯊꯥꯕꯁꯤ ꯅꯪꯗꯤ ꯐꯦꯁꯟ ꯁꯣ ꯇꯝꯃꯨꯆꯣ, ꯅꯤꯁꯥ ꯃꯍꯥꯎ ꯇꯝꯃꯨꯆꯣꯅ ꯊꯥꯕꯒ ꯆꯞ ꯃꯥꯟꯅꯔꯦꯅꯦ꯫ ꯑꯁ ꯄꯥꯕꯨꯡ, ꯑꯗꯨꯃꯛꯅ ꯑꯦꯗꯤꯛ ꯆꯨꯕ ꯅꯠꯇꯦꯕ꯫ ꯆꯩꯅ ꯐꯗ꯭ꯔꯠ ꯐꯗ꯭ꯔꯠ ꯀꯜꯂꯛꯑꯗꯤ ꯂꯩꯀꯥꯏ ꯀꯨꯝꯍꯩ ꯑꯣꯏꯅꯤ꯫ ꯅꯁꯛꯇꯨꯅ ꯃꯔꯣꯜ ꯑꯃ, ꯀꯦꯔꯦꯛꯇꯔꯅ ꯃꯔꯣꯜ ꯑꯃ, ꯅꯨꯄꯤꯒꯤ ꯃꯁꯥꯒꯗꯤ ꯁꯣꯛꯎꯗꯦꯀꯣ꯫ ꯐꯤꯔꯦꯞꯄ ꯊꯨꯅ ꯈꯨꯝꯈꯤ꯫ ꯑꯁ, ꯑꯗꯨꯝꯕ ꯄꯥꯞ ꯆꯦꯟꯕ ꯊꯕꯛꯀ ꯇꯧꯖꯗꯦ꯫ ꯊꯥꯗꯤ ꯊꯥꯖꯈꯤꯗ꯭ꯔꯦꯗ, ꯏꯕꯣ ꯅꯪ ꯑꯃ꯫ ꯇꯧꯗꯦ ꯃꯤ, ꯉꯥꯡꯕ ꯁꯛꯄꯗ ꯈꯔ ꯈꯔ ꯊꯥꯖꯅꯁꯦ꯫ ꯄꯦꯟꯗ꯭ꯔꯥ ꯀꯥꯏ ꯂꯩꯍꯧꯒꯦ? ꯐꯣꯟ ꯇꯧꯕ ꯈꯨꯗꯤꯡꯒꯤ ꯂꯥꯏꯔꯤꯛ ꯄꯥꯔꯤ, ꯂꯥꯏꯔꯤꯛ ꯇꯧꯔꯤ ꯍꯥꯏꯕ꯫ ꯏꯆꯥꯗꯤ ꯅꯤꯁꯥꯒꯤ ꯂꯥꯏꯔꯤꯛ ꯑꯧꯔꯥꯏꯔꯤꯕ ꯑꯣꯏꯔꯤꯕꯣꯏꯔꯦ꯫ ꯑꯦꯛꯖꯥꯝ ꯑꯝꯇ ꯐꯦꯜ ꯑꯣꯏꯔꯝꯃꯣꯏꯗ ꯄꯟꯊꯧ꯫ ꯔꯦꯡꯛꯇꯤ ꯆꯟꯗꯕ ꯅꯠꯇ꯭ꯔꯣ? ꯍꯥ? ꯔꯦꯡꯛꯇꯤ ꯆꯟꯕ ꯉꯝꯗꯕ ꯅꯠꯇ꯭ꯔꯕ? ꯑꯁ, ꯉꯥꯡꯍꯧꯔꯣ, ꯉꯥꯛꯇ ꯇꯨꯝꯃꯨꯈꯤꯒꯦ꯫ ꯍꯥꯏꯔꯒ ꯍꯧꯒꯠꯇꯨꯅ ꯏꯃꯨꯡ ꯆꯪꯈꯤꯕꯗꯣ ꯃꯄꯥꯅ ꯃꯄꯥꯟꯗꯩ ꯂꯥꯎꯍꯧꯏ꯫ ꯍꯥꯏ, ꯅꯨꯡꯊꯤꯜ ꯇꯨꯝꯁꯤꯟꯒꯅꯨꯀꯣ꯫ ꯅꯤꯁꯥꯗꯣ ꯆꯣꯞꯄ, ꯅꯤꯁꯥ ꯆꯣꯞ꯫ ꯄꯦꯟ ꯗ꯭ꯔꯥꯏꯚꯇꯣ ꯃꯦꯃꯣꯔꯤꯅꯦ, ꯄꯤꯔꯛꯑꯣ꯫ ꯁꯣꯝꯗꯅ ꯍꯣꯁꯄꯤꯇꯥꯜꯗꯅꯤ꯫ ꯕꯦꯗ ꯃꯆꯤꯗꯨꯗ ꯐꯝꯂꯒ ꯂꯣꯟꯁꯤꯜꯂꯒ ꯂꯩꯔꯤꯕ ꯊꯣꯡꯅꯥꯎꯗꯨꯗ ꯃꯨꯟꯅ ꯌꯦꯡꯂꯝꯃꯤ꯫ ꯅꯨꯡꯁꯥ ꯌꯥꯛꯅ ꯁꯥꯔꯁꯨ ꯃꯅꯨꯡꯗꯨꯗꯤ ꯑꯦꯁꯤꯅꯤꯅ ꯏꯪ ꯏꯪ ꯂꯥꯎꯏ꯫ ꯁꯨꯝ ꯌꯦꯡꯂꯝꯕꯗꯩ ꯃꯥꯅ ꯍꯦꯛ ꯍꯦꯛ ꯗ꯭ꯔꯣꯌꯤꯡ ꯇꯧꯕ ꯁꯥꯟꯅꯕꯒꯤ ꯄꯦꯟꯁꯤꯜꯗꯣ ꯇꯥꯞ ꯄꯥꯏꯈ꯭ꯔꯦ꯫ ꯆꯠꯊꯣꯛꯇꯕꯒꯤ ꯉꯧꯔꯣꯛ ꯉꯧꯕ ꯃꯈꯣꯡꯗꯨꯒꯤ ꯈꯨꯖꯤꯟꯗꯨꯗ ꯄꯦꯟꯁꯤꯜꯗꯨꯅ ꯀꯟꯅ ꯃꯆꯨ ꯁꯪꯅꯕ ꯍꯣꯠꯅꯔꯤ꯫ ꯍꯌꯦꯡ ꯃꯥ ꯂꯥꯛꯇꯣꯏꯅꯤꯅ ꯈꯔ ꯀꯦꯁꯤꯟꯗ ꯌꯥꯗꯦ꯫ ꯑꯗꯩ ꯑꯃꯨꯛꯁꯨ, ꯑꯁ, ꯑꯗꯣ ꯍꯌꯦꯡ ꯑꯩꯅ ꯌꯨꯝꯗ ꯑꯃꯨꯛ ꯆꯠꯈ꯭ꯔꯗꯤ ꯃꯥꯒ ꯑꯃꯨꯛ ꯎꯅꯕ ꯐꯪꯉꯔꯣꯏꯗꯕ꯫ ꯑꯃꯨꯛꯁꯨ ꯃꯁꯥꯗꯣ ꯂꯧꯁꯤꯡ ꯂꯥꯛꯄꯒꯨꯝꯅ, ꯑꯗꯨꯕꯨ ꯑꯩ ꯁꯤꯗ ꯁꯨꯝ ꯂꯩꯕꯗꯤ ꯌꯥꯔꯣꯏ꯫ ꯑꯗꯨꯅ ꯌꯨꯝꯗ ꯂꯩꯕꯅ ꯐꯔꯅꯤ꯫ ꯐꯪꯂꯤꯕ ꯇꯥꯟꯖꯥꯁꯤꯃ ꯏꯔꯥꯏ ꯂꯥꯏꯅ ꯃꯥꯡꯍꯜꯂꯨꯕꯗ ꯃꯇꯨꯡ ꯑꯃꯨꯛ ꯍꯟꯅ ꯇꯥꯟꯖꯥꯁꯤꯃꯗꯤ ꯐꯪꯂꯔꯣꯏ꯫ ꯍꯣꯁꯄꯤꯇꯥꯜꯁꯤꯒꯤ ꯋꯥꯡꯃ ꯂꯥꯟꯊꯣꯛꯇꯨꯅ ꯁꯪꯁꯥꯔꯒꯤ ꯐꯖꯕ ꯈꯨꯗꯤꯡꯃꯛ ꯅꯣꯡꯃꯈꯛ ꯑꯣꯏꯔꯁꯨ ꯌꯦꯡꯕ ꯐꯪꯖꯒꯦ꯫ ꯃꯥꯒꯤ ꯕꯦꯗꯅ ꯇꯣꯉꯥꯟꯅ ꯊꯝꯕꯅꯤ, ꯑꯇꯩꯒꯤꯗꯤ ꯑꯅꯤ ꯑꯍꯨꯝ ꯄꯨꯟꯁꯤꯟꯅꯔꯒ ꯊꯝꯕꯁꯨ ꯌꯥꯎꯏ꯫ ꯍꯧꯒꯠꯂꯛꯂꯒ ꯑꯇꯣꯞꯄ ꯋꯥꯔꯗꯇ ꯀꯣꯏꯕ ꯂꯥꯛꯂꯝꯃꯤ꯫ ꯃꯥꯒ ꯈꯔ ꯈꯔ ꯌꯥꯅꯕ ꯑꯃꯒꯤ ꯃꯅꯥꯛ ꯆꯪꯁꯤꯜꯂꯒ ꯐꯝꯃꯤ꯫ ꯑꯃꯗꯣ ꯑꯉꯥꯡ ꯁꯨꯝꯃꯤꯅꯦ ꯍꯥꯏꯅ ꯀꯟꯅ ꯇꯧꯔꯝꯃꯤ꯫ "ꯏꯆꯦ!" ꯅꯨꯄꯤꯗꯨꯅ ꯌꯥꯝ ꯊꯨꯅ, "ꯁ꯭ꯠ, ꯑꯉꯥꯡꯁꯦ ꯑꯝꯇ ꯇꯨꯝꯍꯟꯈꯤꯒꯦ꯫ ꯅꯈꯣꯏ ꯇꯥꯃꯣꯅꯅꯦ, ꯉꯔꯥꯡꯁꯨ ꯔꯣꯃꯥꯟꯁ ꯇꯧꯁꯤ ꯍꯥꯏꯗꯅ ꯊꯦꯡꯅ ꯇꯨꯝꯍꯟꯕꯩ ꯇꯨꯝꯁꯤꯠꯁꯨ ꯐꯥꯗ꯭ꯔꯦ ꯑꯩꯁꯦ꯫" ꯇꯥꯝꯅꯥꯁꯨ ꯕꯦꯗ ꯃꯆꯤꯗꯨꯗ ꯐꯝꯂꯒ ꯉꯥꯏꯔꯝꯃꯤ꯫ ꯑꯉꯥꯡ ꯇꯨꯝꯍꯜꯂꯤꯅꯦ ꯇꯧꯔꯤꯗꯣ ꯐꯤꯅ ꯁꯥꯕ ꯑꯉꯥꯡꯅꯤ꯫ ꯐꯅꯌꯥꯝ ꯀꯨꯏꯅ ꯇꯨꯝꯍꯜꯂꯝꯃꯤ꯫ ꯑꯗꯩ ꯇꯞꯅ ꯍꯧꯒꯠꯂꯛꯂꯒ ꯇꯥꯝꯅꯥꯗ ꯍꯪꯂꯛꯏ, "ꯀꯩꯅꯣ? ꯅꯨꯄꯥꯗ ꯏꯔꯥꯡ ꯇꯧꯕꯁꯦ ꯀꯃꯥꯏꯅ ꯇꯧꯒꯅꯤ?" "ꯑꯗꯨꯗꯤ ꯑꯩꯗꯤ ꯈꯪꯗꯦꯍꯦ꯫ ꯑꯗꯣ ꯑꯩꯅ ꯅꯣꯏ ꯇꯥꯃꯣ ꯀꯃꯥꯏꯅ ꯐꯥꯔꯛꯀꯦ ꯍꯥꯏꯕꯗꯨꯃꯗꯤ ꯂꯤꯕꯤꯒꯦ꯫" ꯇꯥꯝꯅꯥꯁꯨ ꯏꯈꯠ ꯈꯠꯂꯒ, "ꯍꯣꯏ, ꯌꯥꯏꯌꯦ꯫" "ꯃꯥꯅ ꯀꯣꯂꯦꯖ ꯂꯥꯛꯄꯗ ꯑꯩꯅ ꯃꯥꯒꯤ ꯈꯖꯥꯏꯗ ꯀꯤꯁ ꯇꯧꯁꯟꯕꯅꯤ꯫ ꯑꯗꯩ ꯃꯥꯗꯣ ꯏꯀꯥꯏꯔꯒ ꯅꯣꯛꯃꯤ ꯅꯣꯛꯃꯤ ꯑꯩꯉꯣꯟꯗ ꯌꯦꯡꯉꯛꯑꯦ꯫ ꯑꯗꯩ ꯑꯗꯨꯝ ꯃꯥꯅ ꯑꯩꯗꯣ ꯄꯥꯝꯈ꯭ꯔꯦ꯫ ꯑꯗꯨꯒ ꯅꯣꯡꯉꯥꯜꯂꯒꯅꯦ ꯑꯩꯈꯣꯏ ꯑꯅꯤ ꯆꯦꯜꯂꯦ꯫ ꯑꯗꯨꯒ ꯀꯣꯟꯅ ꯑꯃꯨꯛ ꯅꯨꯄꯤ ꯀꯣꯏꯔꯛꯑꯦ꯫" ꯅꯣꯛꯃꯤ ꯅꯣꯛꯃꯤ ꯇꯥꯔꯝꯕ ꯇꯥꯝꯅꯥꯗꯣ ꯀꯣꯟꯅ ꯅꯨꯄꯤ ꯀꯣꯏꯔꯛꯑꯦ ꯍꯥꯏꯔꯛꯄꯗ ꯅꯣꯛꯄ ꯍꯟꯖꯤꯜꯂꯒ, "ꯑꯗꯨꯗꯤ ꯏꯔꯥꯡ ꯍꯧꯖꯤꯟꯗꯕꯅ ꯐꯩꯀꯣ꯫ ꯅꯨꯄꯥꯗꯨꯅ ꯄꯥꯝꯃꯛꯇ꯭ꯔꯗꯤ ꯅꯪ ꯅꯨꯄꯥꯗꯣ ꯑꯗꯨꯝ ꯐꯪꯍꯧꯔꯣꯏ꯫ ꯑꯗꯣ ꯈꯔ ꯀꯦꯔꯒ ꯂꯩꯌꯨ, ꯑꯩ ꯀꯦꯕꯤꯒꯦ꯫ ꯅꯪꯅ ꯐꯥꯗꯣꯏꯁꯤꯕꯨ ꯀꯅꯥꯅꯣ? ꯗꯣꯛꯇꯔ ꯄꯥꯈꯪ ꯐꯖꯕꯗꯨꯔꯣ?" ꯍꯥꯏꯅꯔꯤꯉꯩ ꯒ꯭ꯔꯣꯡ ꯇꯧꯕ ꯃꯈꯣꯜ ꯑꯃ ꯇꯥꯔꯛꯂꯝꯃꯤ꯫ ꯋꯥꯔꯗꯇꯨꯒꯤ ꯃꯈꯣꯏ ꯑꯃꯅꯤꯗꯣ ꯃꯈꯣꯜꯗꯨ ꯇꯥꯕꯁꯨ ꯌꯥꯎꯏ, ꯇꯥꯗꯕꯁꯨ ꯌꯥꯎꯔꯝꯃꯤ꯫ "ꯄ꯭ꯔꯤꯊꯤꯕꯤ ꯀꯥꯏꯔꯖꯥꯠꯂꯣ?" ꯑꯃꯅ, "ꯑꯣꯏꯔꯝꯃꯣꯏ꯫ ꯑꯩꯅ ꯉꯔꯥꯡ ꯅꯨꯃꯤꯗꯥꯡ ꯁꯥꯕ ꯂꯣꯏꯕ ꯔꯣꯀꯦꯠꯇꯣ ꯀꯜꯄꯅꯥ ꯇꯣꯡꯍꯜꯂꯒ ꯊꯥꯅꯤ ꯍꯥꯏꯕꯅꯤ꯫ ꯃꯥꯅ ꯆꯠꯄꯒꯤ ꯑꯣꯏꯔꯝꯅꯤ꯫" "ꯏꯁ, ꯚꯤꯝꯅ ꯃꯣꯏ ꯊꯣꯛꯄ ꯑꯣꯏꯔꯝꯅꯤ꯫" "ꯅꯠꯇꯦ ꯃꯤ, ꯔꯣꯀꯦꯠꯅꯤ ꯍꯥꯏꯔꯒ ꯃꯤꯅ꯫" ꯇꯥꯝꯅꯥꯗꯤ ꯉꯥꯎꯗꯕꯅꯤꯅ ꯍꯧꯒꯠꯂꯛꯏ, ꯊꯣꯔꯛꯏ꯫ ꯁꯥꯡꯅ ꯂꯩꯔꯤꯕ ꯀꯣꯔꯤꯗꯣꯔꯗꯨꯒꯤ ꯆꯨꯊꯦꯛꯇ ꯃꯊꯛ ꯀꯥꯐꯝ ꯂꯩꯈꯤꯕꯗꯨꯗ ꯃꯤ ꯑꯃ ꯁꯠ ꯊꯩꯖꯤꯟꯈꯤꯕꯗꯣ ꯎꯔꯝꯃꯤ꯫ ꯀꯦꯃꯦꯔꯥ ꯊꯦꯠꯄ꯭ꯔꯥ ꯌꯦꯡꯉꯤ꯫ ꯀꯣꯔꯤꯗꯣꯔꯗꯨꯗꯤ ꯀꯦꯃꯦꯔꯥ ꯑꯃꯈꯛ ꯊꯦꯠꯂꯝꯃꯤ꯫ ꯑꯃꯈꯛ ꯊꯦꯠꯄ ꯑꯣꯏꯔꯁꯨ ꯀꯣꯔꯤꯗꯣꯔ ꯑꯁꯥꯡꯕꯗꯨꯗꯤ ꯂꯣꯏꯅ ꯎꯕꯅ ꯃꯥꯁꯨ ꯆꯨꯝꯅ ꯆꯠꯄ ꯁꯥꯔꯒ ꯆꯠꯂꯒ ꯃꯊꯛꯂꯣꯝꯗ ꯁꯠ ꯀꯥꯔꯛꯏ꯫ ꯃꯉꯛ ꯊꯥꯡꯒꯠꯇꯨꯅ ꯌꯦꯡꯕꯗ ꯈ꯭ꯋꯥꯏ ꯃꯊꯛꯀꯤ ꯁ꯭ꯇꯣꯔ ꯔꯨꯝꯗꯨꯗ ꯆꯪꯈꯤꯕꯗꯨꯁꯨ ꯎꯏ꯫ ꯑꯗꯨꯏ ꯃꯄꯥꯗꯨꯃꯗꯤ ꯀꯦꯃꯦꯔꯥ ꯍꯥꯞꯇꯕꯅꯤ꯫ ꯇꯞꯅ ꯇꯞꯅ ꯃꯈꯣꯡꯗꯨ ꯂꯥꯎꯅ ꯃꯈꯣꯜ ꯊꯣꯛꯍꯟꯗꯅ ꯁꯤꯡꯅ ꯊꯥꯡꯉꯤ꯫ ꯇꯨꯃꯤꯟꯅ ꯍꯦꯛ ꯆꯪꯁꯤꯟꯕꯁꯨ ꯀꯤꯒꯨꯝ ꯂꯥꯛꯀꯨꯝ ꯌꯦꯡꯗꯤ ꯌꯦꯡꯅꯤꯡ ꯆꯪꯁꯤꯜꯂꯛꯏ꯫ ꯈꯤꯇꯪ ꯆꯦꯞꯊꯔ ꯌꯦꯡꯉꯤ꯫ ꯗꯣꯛꯇꯔꯒꯤ ꯑꯦꯄ꯭ꯔꯣꯟ ꯂꯤꯠꯄ ꯅꯨꯄꯥꯗꯣ ꯂꯨꯈꯝꯈꯛ ꯎꯏ꯫ ꯃꯥꯅ ꯂꯨꯝꯁꯤꯟꯗꯨꯅ ꯂꯩꯔꯤꯕ ꯅꯨꯄꯤꯗꯣ ꯀꯅꯥꯅꯣ ꯎꯅꯕ ꯍꯣꯠꯅꯩ꯫ ꯃꯆꯦꯠ ꯑꯃꯈꯛ ꯅꯠꯇꯅ ꯎꯕ ꯐꯪꯗꯦ꯫ ꯑꯗꯨꯕꯨ ꯃꯥꯁꯨ ꯑꯃꯨꯛꯇꯪꯗꯤ ꯍꯥꯏꯗꯨꯅ ꯎꯅꯕ ꯍꯣꯠꯅꯔꯝꯃꯤ꯫ ꯗꯣꯛꯇꯔ ꯅꯨꯄꯥꯗꯨꯒ ꯅꯨꯄꯤꯗꯨꯒ ꯑꯅꯤꯗꯨꯒꯤ ꯃꯑꯣꯡꯗꯨꯗ ꯏꯊꯛ ꯊꯛꯀꯠꯂꯤ꯫ ꯃꯈꯣꯏ ꯑꯅꯤꯒꯤ ꯑꯔꯣꯟꯕ ꯃꯔꯤꯗꯣ꯫ ꯑꯗꯨꯕꯨ ꯇꯥꯝꯅꯥꯁꯨ ꯁꯦꯡꯅ ꯎꯕ ꯐꯪꯂꯝꯗꯦ꯫ ꯃꯃꯩꯗ ꯗꯣꯛꯇꯔꯁꯤꯅ ꯅꯣꯡꯃꯩ ꯄꯨꯊꯣꯔꯛꯂꯒ ꯅꯨꯄꯤꯁꯤꯒꯤ ꯃꯀꯣꯛꯇ ꯅꯝꯕꯗꯨ ꯈꯛꯇꯗ ꯅꯨꯄꯤꯁꯤꯒꯤ ꯃꯁꯛ ꯎꯔꯛꯂꯝꯃꯤ꯫ ꯁ꯭ꯇꯥꯐꯅꯤ꯫ ꯇꯥꯝꯅꯥ ꯁ꯭ꯋꯥꯏ ꯂꯥꯎꯏ, ꯊꯨꯅ ꯆꯠꯊꯣꯔꯛꯏ꯫ ꯃꯐꯝꯗꯨꯗꯒꯤ ꯊꯨꯅ ꯆꯦꯟꯈꯤ꯫ ꯁꯣꯝꯗꯅ ꯅꯤꯡꯈꯣꯝꯕꯅ ꯀꯤꯍꯜꯂꯤ ꯅꯣꯡꯃꯩ ꯅꯝꯂꯒ꯫ "ꯀꯅꯥꯝꯇ ꯍꯥꯏꯗꯣꯔꯛꯄ ꯌꯥꯔꯣꯏ, ꯈꯪꯕ꯭ꯔꯥ ꯑꯩꯅ ꯍꯥꯏꯁꯦ?" ꯁꯣꯅꯤꯀꯥ ꯈꯤꯇꯪꯁꯨ ꯀꯤꯔꯝꯃꯤ ꯅꯣꯡꯃꯩꯗꯨꯗ꯫ ꯅꯤꯡꯈꯣꯝꯕ ꯅꯣꯛꯃꯤ ꯅꯣꯛꯃꯤ꯫ "ꯄꯥꯈꯠꯀꯅꯨ, ꯑꯩ ꯅꯉꯣꯟꯗ ꯀꯩꯝꯇ ꯁꯣꯛꯍꯜꯂꯣꯏ꯫ ꯅꯪꯒꯤ ꯑꯄꯥꯝꯕ ꯁꯦꯜꯗꯨꯁꯨ ꯑꯩꯅ ꯄꯤꯗꯣꯏꯁꯤꯗꯤ꯫ ꯁꯤꯗꯤ ꯁꯨꯝ ꯂꯛꯅꯕꯅꯤ ꯑꯩꯅ꯫ ꯂꯛꯅꯕ ꯑꯣꯏꯔꯁꯨ ꯑꯩꯅ ꯉꯥꯡꯈꯤꯕ ꯋꯥꯁꯦ ꯈꯪꯗꯤ ꯈꯪꯖꯤꯜꯂꯣ꯫" ꯁꯣꯅꯤꯀꯥꯅ, "ꯅꯪꯅ ꯁꯦꯜꯗꯨꯕꯨ ꯄꯤꯅꯤ ꯍꯥꯏꯔꯗꯤ ꯌꯥꯔꯦ꯫ ꯊꯥ ꯈꯨꯗꯤꯡꯒꯤ ꯅꯪꯒꯤ ꯁꯦꯂꯔꯤꯗꯒꯤ ꯂꯨꯄꯥ 20,000 20,000 ꯈꯥꯏꯔꯛꯑꯣ꯫ ꯅꯣꯡꯃꯩꯗꯣ ꯌꯥꯝ ꯍꯩꯅꯗꯦ, ꯂꯣꯠꯁꯤꯟꯈ꯭ꯔꯣ꯫" ꯅꯤꯡꯈꯣꯝꯕ ꯅꯣꯛꯃꯤ ꯅꯣꯛꯃꯤ ꯅꯣꯡꯃꯩꯗꯣ ꯌꯦꯞꯁꯤꯟꯈ꯭ꯔꯒ ꯁꯣꯅꯤꯀꯥꯒꯤ ꯃꯁꯝꯒꯗꯣ ꯅꯥꯔꯨꯝꯗ ꯌꯦꯞꯁꯤꯟꯕꯤꯔꯝꯃꯤ꯫ ꯑꯅꯤꯗꯨꯒꯤ ꯑꯔꯣꯟꯕ ꯃꯔꯤꯗꯣ ꯈꯪꯗꯅꯕ ꯁꯣꯅꯤꯀꯥ ꯍꯥꯟꯅ ꯊꯣꯛꯈ꯭ꯔꯒ ꯅꯤꯡꯈꯣꯝꯕ ꯂꯩꯊꯔꯒ ꯐꯝꯍꯧꯏ꯫ ꯁ꯭ꯇꯣꯔ ꯔꯨꯝꯒꯤ ꯑꯃꯣꯠꯄ ꯃꯔꯛꯇ ꯅꯣꯛꯃꯤ ꯅꯣꯛꯃꯤ ꯐꯝꯃꯝꯃꯤ꯫ ꯃꯥꯒꯤ ꯑꯄꯥꯝꯕ, ꯃꯥꯒꯤ ꯑꯅꯤꯡꯕ ꯈꯨꯗꯤꯡꯃꯛ ꯁꯦꯜꯅꯗꯤ ꯋꯥꯠꯇ꯭ꯔꯕꯅꯤꯅ ꯂꯣꯟꯅ ꯃꯐꯝꯁꯤꯗ ꯆꯠꯊꯗꯨꯅ ꯂꯥꯛꯂꯤꯕꯅꯤ꯫ ꯑꯍꯥꯟꯕꯗ ꯁꯨꯔꯨꯅꯤ, ꯁꯨꯔꯨꯗ ꯅꯨꯡꯁꯤ ꯂꯧꯅꯝ ꯇꯧꯔꯒ ꯃꯔꯤ ꯂꯩꯅꯈ꯭ꯔꯦ꯫ ꯃꯗꯨꯒꯤ ꯃꯇꯨꯡ ꯕ꯭ꯂꯦꯛꯃꯦꯜ ꯇꯧꯔꯒ ꯃꯥꯕꯨ ꯁꯤꯖꯤꯟꯅꯕꯅꯤ꯫ ꯃꯁꯤꯒꯤ ꯃꯇꯨꯡ ꯃꯁꯛ ꯀꯥꯕꯛ ꯀꯥꯕꯛ ꯌꯦꯡꯕ ꯌꯥꯕ ꯁꯣꯅꯤꯀꯥꯗ ꯑꯃꯨꯛ ꯇꯥꯔꯦ꯫ ꯃꯥꯁꯨ ꯃꯥꯅ ꯃꯇꯝ ꯈꯔ ꯂꯩꯔꯒ ꯕ꯭ꯂꯦꯛꯃꯦꯜ ꯇꯧꯕ ꯌꯥꯅꯕ ꯁꯤꯟꯕꯅꯤ꯫ ꯄꯥꯝꯗꯨꯅ ꯅꯨꯡꯁꯤꯗꯨꯅ ꯂꯣꯏꯅꯕ ꯅꯠꯇꯦ꯫ ꯇꯥꯝꯅꯥ ꯃꯥꯒꯤ ꯔꯨꯝ ꯃꯅꯨꯡꯗ ꯇꯥꯁꯜꯂꯒ ꯐꯝꯃꯤ꯫ ꯀꯤꯁꯨ ꯀꯤꯔꯕꯅꯤ ꯅꯤꯡꯈꯣꯝꯕꯒꯤ ꯃꯇꯧꯗꯣ꯫ ꯃꯤꯠꯌꯦꯡ ꯆꯨꯝꯗꯕ, ꯅꯦꯆꯔ ꯇꯥꯗꯕ ꯃꯑꯣꯡꯗꯨꯁꯤꯗ ꯄꯦꯁꯦꯟꯗꯁꯨ ꯀꯤꯍꯟ ꯈꯪꯍꯜꯂꯝꯃꯣꯏ ꯍꯥꯏꯅꯤꯡꯉꯥꯏ ꯃꯔꯝ ꯂꯩꯇꯦ꯫ ꯑꯁꯨꯛ ꯃꯣꯠꯄ ꯃꯍꯥꯛꯁꯦ ꯃꯐꯝꯁꯤꯗ ꯀꯔꯤꯒꯤ ꯂꯩꯍꯜꯂꯝꯃꯤꯅꯣ ꯈꯜꯂꯤ꯫ ꯃꯥꯅ ꯑꯁꯨꯝꯅ ꯇꯧꯔꯕꯗꯤ ꯍꯣꯁꯄꯤꯇꯥꯜꯁꯦ ꯅꯣꯡꯃꯗꯤ ꯈ꯭ꯋꯥꯏꯗꯒꯤ ꯑꯊꯤꯕ ꯃꯐꯝ ꯑꯃ ꯑꯣꯏꯒꯅꯤ ꯈꯜꯂꯤ꯫ ꯃꯤꯡꯆꯠꯅ ꯊꯤꯕꯗ ꯑꯐꯕ, ꯑꯆꯨꯝꯕ ꯄꯥꯝꯖꯕ ꯐꯤꯔꯦꯞꯄꯅ ꯄꯨꯝꯅꯃꯛ ꯃꯥꯒꯤ ꯃꯊꯛꯇ ꯇꯥꯍꯧꯒꯅꯤ ꯈꯟꯕꯗ ꯃꯥ ꯍꯦꯟꯅ ꯅꯨꯡꯉꯥꯏꯔꯝꯗꯦ꯫ ꯃꯊꯪꯒꯤ ꯅꯨꯃꯤꯠꯅꯤ, ꯅꯨꯡꯊꯤꯜ ꯅꯨꯃꯤꯗꯥꯡ ꯋꯥꯏꯔꯝ, ꯑꯅꯥꯕ ꯃꯌꯥꯝ ꯍꯥꯡꯆꯤꯠ ꯂꯥꯡꯕ ꯄꯨꯊꯣꯛꯄꯒꯤ ꯃꯇꯝꯗꯣ꯫ ꯇꯥꯝꯅꯥꯁꯨ ꯒꯥꯔꯗꯦꯟꯗꯨꯗ ꯐꯝꯂꯝꯃꯤ꯫ ꯃꯥꯅ ꯃꯁꯥ ꯃꯌꯥꯝ ꯐꯒꯠꯂꯛꯄꯗ ꯃꯌꯥꯝꯁꯤꯡꯗꯣ ꯍꯔꯥꯎꯖꯩ꯫ ꯗ꯭ꯔꯣꯌꯤꯡ ꯄꯥꯝꯕꯒꯤ ꯆꯦ ꯑꯍꯥꯡꯕ ꯑꯃꯗ ꯄꯦꯟꯁꯤꯜ ꯏꯔꯦꯖꯔ ꯁꯤꯖꯤꯟꯅꯔꯒ ꯂꯥꯏ ꯁꯨꯝ ꯌꯦꯛꯂꯤꯉꯩꯗ ꯃꯅꯥꯛꯇ ꯅꯤꯡꯈꯣꯝꯕꯗꯨ ꯒꯤꯠ ꯐꯝꯖꯤꯜꯂꯛꯏ꯫ "ꯀꯩ ꯌꯦꯛꯏꯅꯣ?" ꯄꯥꯏꯔꯤꯕ ꯄꯦꯟꯁꯤꯜꯗꯣ ꯆꯦꯠꯅ ꯑꯃꯨꯛ ꯄꯥꯏꯁꯤꯜꯂꯝꯃꯤ꯫ ꯌꯦꯡꯈꯠꯇꯦ, ꯈꯨꯝꯗꯕꯤꯗ ꯌꯦꯛꯅꯕ ꯍꯣꯠꯅꯩ꯫ ꯉꯁꯥꯏ ꯑꯔꯣꯟꯕ ꯅꯤꯡꯈꯣꯝꯕꯒꯤ ꯂꯝꯆꯠꯇꯣ ꯎꯈꯤꯕꯅ ꯀꯤꯈꯤꯕꯅꯤ ꯍꯦꯟꯅ꯫ ꯎ ꯄꯥꯝꯕꯤ ꯌꯦꯛꯄꯒꯤ ꯃꯈꯣꯡ ꯆꯤꯡꯈꯠꯄꯗꯨꯐꯥꯎ ꯐꯩꯖꯤꯡ ꯐꯗ꯭ꯔꯥꯡ ꯇꯧꯗꯨꯅ ꯃꯈꯨꯠ ꯆꯨꯝꯕ ꯉꯝꯂꯝꯗꯦ꯫ ꯅꯤꯡꯈꯣꯝꯕ ꯇꯥꯝꯅꯥꯒꯤ ꯃꯈꯨꯠꯇꯣ ꯃꯥꯒꯤ ꯈꯨꯠ ꯑꯆꯧꯕꯗꯨꯅ ꯄꯨꯂꯞ ꯄꯥꯏꯔꯒ ꯀꯔꯦꯝꯅꯔꯛꯏ꯫ "ꯑꯩꯒ ꯌꯦꯛꯃꯤꯟꯅꯁꯤꯁꯦ" ꯍꯥꯏꯗꯨꯅ ꯀꯟꯅ ꯄꯥꯏꯁꯤꯜꯂꯛꯄꯗꯣ ꯇꯥꯝꯅꯥꯅ ꯃꯨꯛꯂꯒ ꯁꯠꯇꯣꯛꯅꯕ ꯍꯣꯠꯅꯩ꯫ ꯑꯗꯨꯕꯨ ꯃꯈꯨꯠꯇꯨꯗꯩ ꯅꯥꯟꯊꯣꯛꯄ ꯉꯝꯂꯝꯗꯦ꯫ ꯅꯤꯡꯈꯣꯝꯕ ꯅꯣꯛꯃꯤ ꯅꯣꯛꯃꯤ ꯍꯦꯟꯅ ꯀꯔꯦꯝꯅꯈꯤ꯫ "ꯅꯪ ꯉꯥꯎꯗꯦ ꯍꯥꯏꯕꯁꯦ ꯑꯩꯅ ꯈꯪꯉꯝꯃꯣꯏ ꯈꯟꯕ꯭ꯔꯣ? ꯅꯪꯅ ꯑꯩꯒꯤ ꯑꯔꯣꯟꯕ ꯈꯪꯕꯒꯨꯝꯅ ꯑꯩꯅꯁꯨ ꯅꯪꯒꯤ ꯑꯔꯣꯟꯕ ꯂꯣꯏ ꯈꯪꯉꯤ꯫" ꯇꯥꯝꯅꯥ ꯃꯁꯥ ꯂꯦꯡꯉꯝꯕꯗꯣ ꯆꯞ ꯂꯦꯞꯄꯤ꯫ ꯅꯤꯡꯈꯣꯝꯕ ꯅꯣꯛꯃꯤ ꯅꯣꯛꯃꯤ ꯍꯥꯏꯔꯛꯏ, "ꯑꯩꯅ ꯅꯪꯒꯤ ꯃꯔꯝꯗ ꯈꯪꯗꯕ ꯑꯝꯇ ꯂꯩꯇꯦ꯫ ꯅꯪꯅ ꯉꯔꯥꯡ ꯎꯈꯤꯕ ꯈꯨꯗꯤꯡꯃꯛꯇꯣ ꯅꯪꯒꯤ ꯅꯐꯝꯗꯨꯁꯨ ꯊꯣꯛꯍꯟꯅꯤꯡꯗ꯭ꯔꯗꯤ ꯅꯆꯤꯟ ꯀꯥꯡꯊꯣꯔꯛꯄ ꯌꯥꯔꯣꯏ꯫ ꯍꯦꯛ ꯀꯥꯡꯊꯣꯔꯛꯄꯗ ꯑꯩꯅꯁꯨ ꯅꯪꯕꯨ ꯃꯥꯡꯍꯟꯅꯕ ꯁꯤꯜꯂꯛꯀꯅꯤ꯫ ꯅꯪꯗꯤ ꯉꯥꯎꯗ꯭ꯔꯁꯨ ꯑꯉꯥꯎꯕꯤ ꯑꯣꯏꯔꯤ, ꯑꯗꯨꯒ ꯑꯩꯅ ꯗꯣꯛꯇꯔ꯫" ꯍꯥꯏꯔꯒ ꯍꯧꯒꯠꯈ꯭ꯔꯦ꯫ ꯇꯥꯝꯅꯥ ꯀꯤꯃꯟꯕꯒꯤ ꯅꯤꯡꯈꯣꯝꯕꯗ ꯍꯪꯒꯠꯅ ꯌꯦꯡꯕ ꯐꯥꯎ ꯉꯝꯍꯧꯗꯦ꯫ ꯇꯨꯃꯤꯟꯅ ꯃꯆꯤ ꯂꯦꯡꯗ ꯂꯩꯍꯧꯔꯦ꯫ ꯃꯥꯒꯤ ꯍꯦꯛ ꯃꯅꯥꯛꯇ ꯒꯤꯠ ꯑꯃꯨꯛ ꯐꯝꯖꯤꯜꯂꯛꯄꯗ ꯏꯈꯪ ꯈꯪꯅ ꯌꯦꯡꯂꯨꯏ꯫ ꯍꯟꯗꯛꯇꯤ ꯐꯤꯔꯦꯞꯄ ꯑꯣꯏꯔꯝꯃꯤ꯫ "ꯀꯩ ꯌꯦꯛꯏꯅꯣ?" ꯇꯥꯝꯅꯥ ꯀꯥꯛꯁꯤꯜꯂꯛꯏ꯫ "ꯎꯗ꯭ꯔꯣ?" ꯐꯤꯔꯦꯞꯄꯁꯨ ꯅꯣꯛꯃꯤ ꯅꯣꯛꯃꯤ꯫ "ꯑꯩꯁꯨ ꯑꯝꯇ ꯌꯦꯛꯄꯤꯌꯨꯗꯅ꯫" ꯏꯪꯅ ꯅꯣꯛꯂꯒ ꯑꯇꯞꯄ ꯃꯇꯧꯅ ꯃꯤ ꯂꯣꯏꯅꯅꯕ ꯍꯣꯠꯅꯔꯤꯕ ꯅꯨꯄꯥꯁꯤꯗ ꯈꯣꯏꯗꯥꯔꯨꯗꯨꯅ ꯌꯦꯡꯂꯤ꯫ ꯈꯜꯂꯤ, ꯀꯌꯥꯗ ꯈꯦꯠꯅꯔꯤꯕ ꯅꯪꯁꯦ꯫ ꯗ꯭ꯔꯤꯒꯤ ꯃꯥꯟꯅꯅ ꯄꯥꯏꯔꯕꯁꯨ ꯆꯥꯎꯅ ꯈꯦꯠꯅꯔꯤꯕ ꯃꯥꯟꯅꯗꯕ ꯋꯥꯈꯜꯁꯤꯗ ꯂꯨꯞꯈꯤ꯫ ꯑꯃꯅ ꯃꯤ ꯃꯥꯡꯍꯟꯕ, ꯑꯃꯅ ꯃꯤꯕꯨ ꯀꯟꯕꯤꯕ ꯗꯣꯛꯇꯔꯅꯤ꯫ ꯗꯣꯛꯇꯔꯁꯤꯅ ꯋꯥꯅ ꯍꯣꯠꯅꯖꯔꯤꯕ ꯃꯌꯥꯝꯁꯦ ꯅꯣꯡꯃꯗꯤ ꯂꯩꯈꯥ ꯇꯥꯅ ꯃꯨꯠꯈꯤꯗ꯭ꯔꯥ ꯍꯥꯏꯅ ꯃꯥꯒꯤꯗꯃꯛꯁꯨ ꯅꯨꯡꯉꯥꯏꯖꯗꯦ꯫ ꯁꯨꯝꯍꯠꯄ ꯅꯨꯄꯥ ꯑꯁꯤꯒꯤ ꯃꯤꯅꯣꯛꯇ ꯁꯨꯡꯉꯥꯎ ꯉꯥꯎꯗꯕꯤ ꯃꯍꯥꯛꯁꯦ ꯑꯉꯥꯎꯕꯤꯁꯨ ꯑꯣꯏꯍꯜꯂꯕꯅꯤ꯫ ꯉꯥꯎꯏ ꯍꯥꯏꯗꯨꯅ ꯆꯥꯟꯁ ꯂꯧꯔꯒ ꯏꯔꯥꯡ ꯃꯇꯦꯛ ꯇꯧꯁꯤꯟꯅꯕꯁꯨ ꯀꯣꯡꯒꯥꯏꯅꯤ꯫ ꯈꯪꯖꯕ ꯅꯠꯇꯦ ꯗꯣꯛꯇꯔ ꯑꯄꯪꯁꯤꯗꯤ꯫ ꯄꯪꯕꯗꯤ ꯅꯠꯇꯦ, ꯆꯝꯊꯣꯛꯄꯅꯤ꯫ ꯆꯝꯕꯗꯨꯅꯁꯨ ꯅꯤꯡꯈꯣꯝꯕꯅ ꯑꯁꯨꯛ ꯐꯠꯇ꯭ꯔꯁꯤꯐꯥꯎ ꯍꯧꯖꯤꯛꯐꯥꯎ ꯁꯟꯗꯧꯅ ꯄꯪꯉꯒ ꯂꯩꯔꯤꯕꯁꯤꯅꯤ, ꯈꯪꯕ ꯉꯝꯗ꯭ꯔꯤꯕꯁꯤꯅꯤ꯫ ꯇꯥꯝꯅꯥꯅ ꯃꯥꯒꯤ ꯃꯤꯠꯇ ꯁꯨꯝ ꯌꯦꯡꯉꯛꯄꯗ, "ꯑꯩꯒꯤ ꯃꯤꯠꯇ ꯀꯩ ꯌꯥꯎꯒꯦ?" "ꯅꯪꯒꯤ ꯃꯤꯠꯇ ꯑꯩ ꯌꯥꯎꯏ꯫ ꯅꯪꯒꯤ ꯊꯃꯣꯏꯗꯁꯨ ꯑꯩ ꯌꯥꯎꯔꯝꯃꯗꯤ ꯔꯣꯃꯥꯟꯇꯤꯛ ꯑꯣꯏꯅꯤꯕꯣ꯫" "ꯃꯤꯠꯇ ꯎꯕ ꯈꯨꯗꯤꯡꯃꯛ ꯊꯃꯣꯏꯗ ꯂꯣꯏꯅ ꯍꯥꯞꯄꯗꯤ ꯌꯥꯔꯣꯏ, ꯁ꯭ꯄꯦꯁ ꯌꯥꯝ ꯄꯤꯛꯏ꯫" ꯍꯧꯔꯛꯏ ꯃꯥꯒꯤ ꯃꯥꯂꯦꯁ ꯃꯔꯣꯜꯁꯦ ꯑꯃꯨꯛ꯫ "ꯊꯃꯣꯏꯒꯤ ꯃꯐꯝ ꯌꯥꯝ ꯄꯤꯛꯏ ꯍꯥꯏꯕ?" ꯑꯩꯁꯨ ꯄꯛꯆꯥꯎ ꯆꯥꯎꯗꯕꯅꯤ, ꯑꯗꯨꯝ ꯆꯟꯅꯤꯗ꯫" "ꯑꯩ ꯑꯝꯇ ꯌꯦꯛꯑꯣ ꯍꯥꯏꯕꯗꯤ ꯈꯨꯝꯃꯛꯇꯦ꯫ ꯄꯦꯟꯁꯤꯜ ꯇꯨꯝꯈꯤꯅꯤ ꯄꯥꯈꯠꯂꯁꯨ ꯃꯌꯥꯝ ꯂꯩꯕꯤꯒꯦ꯫" "ꯃꯈꯥꯗ ꯐꯝꯃꯣ, ꯌꯦꯛꯀꯦ꯫" ꯐꯤꯔꯦꯞꯄꯁꯨ ꯀꯌꯥ ꯌꯦꯛꯍꯟꯅꯤꯡꯕ ꯅꯠꯇ꯭ꯔꯕꯁꯨ ꯊꯑꯣꯏꯒꯤ ꯅꯥꯄꯤ ꯃꯆꯥ ꯃꯆꯥ ꯃꯈꯥꯗ ꯍꯧꯕꯗꯣ ꯃꯗꯨꯗ ꯉꯦꯛ ꯐꯝꯊꯩ꯫ ꯈꯨꯐꯝ ꯃꯈꯜ ꯃꯈꯜ ꯍꯣꯡꯂꯒ, "ꯁꯨꯃꯥꯏ ꯐꯝꯃꯨꯔꯥ? ꯅꯠꯇ꯭ꯔꯒ ꯁꯨꯃꯥꯏ ꯐꯝꯃꯨꯔꯥ? ꯀꯃꯥꯏ ꯐꯝꯃꯨꯒꯦ? ꯀꯔꯝꯕꯅ ꯐꯖꯅꯤ, ꯃꯖꯥꯏꯕꯦꯝꯃ?" "ꯏꯌꯥꯏ ꯌꯥꯏꯅꯦ, ꯅꯪ ꯌꯦꯛꯄꯕꯨ꯫ ꯑꯗꯨꯝ ꯐꯝꯃꯨꯅꯦ꯫ ꯌꯦꯛꯄꯁꯤꯗꯤ ꯂꯦꯞꯄꯒ ꯑꯣꯏꯅ ꯌꯦꯛꯂꯛꯀꯦ꯫" ꯐꯝꯈ꯭ꯔꯦ, ꯃꯈꯨꯠ ꯑꯅꯤꯗꯣ ꯈꯨꯗ ꯄꯨꯂꯞ ꯄꯥꯏꯁꯤꯜꯂꯒ꯫ ꯇꯥꯝꯅꯥꯁꯨ ꯌꯦꯛꯄ ꯍꯧꯈ꯭ꯔꯦ꯫ ꯃꯤꯅꯤꯠ 10ꯃꯨꯛꯇꯪ ꯆꯪꯈꯤ ꯐꯤꯔꯦꯞꯄ ꯌꯦꯛꯄꯗꯣ꯫ ꯂꯣꯏꯔ ꯃꯥꯜꯂꯦ, ꯋꯥꯏ ꯁꯪꯅ ꯃꯁꯥ ꯌꯥꯝ ꯌꯥꯡꯅ "ꯂꯣꯏꯔꯦ" ꯍꯥꯏꯔꯛꯄꯗ ꯁꯠ ꯍꯧꯒꯠꯂꯛꯂꯒ ꯇꯥꯝꯅꯥꯒꯤ ꯃꯅꯥꯛꯇ ꯐꯝꯃꯤ꯫ ꯌꯦꯛꯂꯤꯕ ꯂꯥꯏꯗꯨꯗ ꯍꯦꯛ ꯌꯦꯡꯕꯒ ꯆꯦꯛꯄꯜ ꯋꯥꯡꯃꯗ ꯁꯟꯅ ꯃꯣ ꯍꯥꯏꯅ ꯀꯟꯅ ꯈꯣꯡꯉꯛꯄꯗꯨꯒ ꯃꯈꯣꯜꯗꯨꯁꯨ ꯆꯥꯟꯅꯅ ꯇꯥꯔꯛꯏ꯫ ꯌꯦꯛꯂꯤꯕ ꯂꯥꯏꯗꯨꯁꯨ ꯁꯟ ꯑꯣꯏꯔꯝꯃꯤ꯫ ꯄꯤꯛꯆꯔꯗꯨꯗ ꯃꯨꯟꯅ ꯌꯦꯡꯂꯒ ꯂꯩꯔꯤꯉꯩ ꯇꯥꯝꯅꯥꯅ ꯁꯪꯒꯠꯂꯒ ꯍꯥꯏꯔꯛꯏ, "ꯅꯪꯒꯤ ꯁꯟꯅꯦ ꯁꯟ, ꯍꯧꯖꯤꯛ ꯈꯣꯡꯈꯤꯕ ꯃꯣꯗꯣ ꯑꯗꯨꯝꯕ ꯁꯟ꯫" ꯁꯟꯅꯦ ꯍꯥꯏꯔꯛꯄ ꯋꯥꯍꯩꯁꯤꯒꯤ ꯑꯔꯊ ꯃꯄꯨꯡ ꯐꯥꯅ ꯐꯤꯔꯦꯞꯄꯁꯨ ꯃꯁꯥꯅ ꯈꯪꯖꯔꯝꯗꯦ꯫ ꯑꯗꯨꯕꯨ ꯅꯨꯄꯤꯁꯤꯅ ꯈꯪꯍꯟꯅꯤꯡꯕ, ꯃꯥꯅ ꯈꯪꯗꯕ ꯀꯔꯤ ꯂꯩꯔꯕꯅꯣ ꯍꯥꯏꯕ ꯋꯥꯈꯜꯗꯤ ꯈꯜꯂꯤ꯫ ꯏꯆꯝ ꯆꯝꯕ ꯃꯔꯝ ꯑꯃ ꯂꯩꯕ꯭ꯔꯥ ꯍꯥꯏꯅ꯫ ꯑꯉꯥꯎꯕꯤ ꯃꯥꯅ ꯑꯔꯨꯕ ꯃꯔꯝ ꯑꯃ ꯈꯪꯍꯟꯅꯤꯡꯕꯗꯤ ꯂꯩꯔꯣꯏ ꯈꯟꯕꯅ ꯁꯟ ꯍꯥꯏꯔꯛꯄꯒꯤ ꯃꯔꯝꯁꯨ ꯈꯪꯂꯒꯦ ꯈꯟ ꯍꯪꯖꯤꯟꯅꯕ ꯃꯅꯥꯛ ꯆꯪꯁꯤꯜꯂꯒ ꯐꯝꯊꯔꯛꯏ꯫ ꯅꯣꯛꯂꯒ, "ꯑꯩꯗꯤ ꯀꯩꯒꯤ ꯁꯟ ꯑꯣꯏꯗꯣꯏꯕ? ꯁꯟ ꯑꯣꯏꯔꯗꯤ ꯃꯣꯑꯥꯅ ꯈꯣꯡꯉꯛꯑꯣꯏꯗ꯭ꯔꯣ? ꯑꯩꯗꯤ ꯃꯤꯔꯣꯜ ꯉꯥꯡꯉꯤꯁꯤꯗꯤ꯫" "ꯅꯣꯡꯃ ꯃꯔꯝ ꯈꯪꯉꯛꯀꯅꯤꯌꯦ, ꯃꯇꯝ ꯆꯥꯔꯀꯥꯟꯗ ꯍꯥꯏꯔꯛꯀꯦ꯫ ꯍꯧꯖꯤꯛ ꯑꯩꯅ ꯇꯥꯟꯖꯥ ꯃꯦꯟꯖꯥ ꯈꯪꯗꯅ ꯍꯥꯏꯔꯨꯔꯗꯤ ꯑꯩ ꯑꯣꯏꯅ ꯗꯁꯥ ꯇꯥꯗꯅ ꯁꯤꯕ ꯁꯣꯏꯗꯦ꯫ ꯁꯤꯕꯁꯦ ꯌꯥꯝ ꯋꯥꯔꯝꯅꯤ꯫ ꯑꯩꯅ ꯉꯍꯥꯟ ꯏꯇꯣꯝꯇ ꯁꯤꯖꯔꯒꯦꯅ ꯈꯧꯔꯤ ꯃꯦꯠꯄꯗ ꯁꯣꯔ ꯍꯣꯟꯕ ꯉꯝꯗꯗꯅꯅꯦ, ꯈꯨꯋꯥ ꯑꯃꯗ ꯋꯥꯏ, ꯁꯩꯇꯅ ꯁꯥꯈꯤ꯫" "ꯍꯧꯖꯤꯛꯇꯤ ꯃꯐꯝ ꯃꯇꯝ ꯆꯥꯗ꯭ꯔꯣ?" ꯇꯥꯝꯅ ꯁꯣꯔ ꯍꯣꯟꯒꯠꯂꯒ ꯏꯊꯥ ꯊꯥꯗꯣꯛꯄ ꯈꯣꯟꯖꯦꯜꯗ, "ꯂꯥꯟ ꯂꯣꯏꯗ꯭ꯔꯤꯍꯦ꯫" "ꯀꯅꯥꯒꯤ ꯂꯥꯟ?" "ꯍꯪꯈ꯭ꯔꯦ, ꯋꯥꯀꯤꯜ ꯌꯥꯝ ꯃꯥꯜꯂꯦ꯫" "ꯋꯥꯀꯤꯜ ꯍꯥꯏꯁꯤꯅ ꯀꯩ?" "ꯑꯃꯨꯕ ꯀꯣꯠ ꯂꯤꯠꯄ, ꯃꯅꯨꯡꯗꯅ ꯑꯉꯧꯕ ꯐꯨꯔꯤꯠ ꯂꯤꯠꯄ, ꯃꯆꯤꯟ ꯌꯥꯝ ꯀꯟꯕ ꯀꯥꯡꯕꯨꯗꯣ꯫ ꯂꯣꯌꯔꯗꯨꯔꯣ ꯎꯀꯤꯜ ꯍꯥꯏꯁꯦ?" "ꯏꯪꯒ꯭ꯔꯥꯖꯤ ꯈꯪꯗꯦꯗꯤ ꯍꯥꯏ, ꯑꯗꯨꯒ ꯀꯦꯟꯗꯤꯗꯦꯠ ꯂꯣꯌꯔꯗꯤ ꯐꯖꯅ ꯈꯪꯉꯤꯅꯦ ꯅꯪꯁꯨ꯫" "ꯍꯣ, ꯃꯥꯂꯦꯁ ꯃꯔꯣꯜ ꯈꯔ ꯈꯔ ꯇꯝꯗ꯭ꯔꯗꯤꯅꯦ ꯃꯤꯅ ꯌꯥꯝ ꯎꯁꯤꯠꯇ꯭ꯔꯦ꯫ ꯑꯗꯨꯅ ꯇꯝꯃꯤ, ꯍꯌꯦꯡ ꯑꯩꯁꯦ ꯃꯤ ꯒꯥꯎꯟꯗꯨꯒꯤ ꯃꯆꯤ ꯑꯃ ꯆꯤꯛꯂꯒ ꯗꯣꯛꯇꯔꯒꯤ ꯅꯨꯄꯤ ꯑꯣꯏꯗꯣꯏꯁꯤꯕꯨ꯫ ꯐꯤꯔꯦꯞꯄ ꯃꯑꯣꯡꯗꯨꯗ ꯇꯨꯃꯤꯟꯅ ꯅꯣꯛꯂꯒ ꯌꯦꯡꯈꯤ꯫ ꯁꯣꯝꯗꯅ ꯄꯤꯕ ꯇꯨꯃꯤꯟꯅ ꯊꯣꯡꯅꯥꯎꯗ ꯅꯞ ꯅꯞꯄꯒ ꯂꯥꯛꯏ꯫ ꯉꯁꯤ ꯅꯨꯃꯤꯗꯥꯡꯁꯤ ꯅꯤꯡꯈꯣꯝꯕꯅ ꯇꯥꯝꯅꯥꯗ ꯍꯤꯗꯥꯛ ꯀꯥꯞꯈ꯭ꯔꯅꯤ ꯍꯥꯏꯕꯒꯤ ꯅꯨꯃꯤꯗꯥꯡ ꯉꯥꯏꯗꯨꯅ ꯂꯩꯕꯒꯤ ꯃꯇꯝ ꯃꯗꯨ ꯑꯣꯏꯕꯅ ꯃꯤꯔꯛ ꯇꯥꯟꯖꯥ ꯑꯁꯤꯛꯄ ꯇꯥꯛꯄ ꯌꯦꯡꯂꯒ ꯂꯥꯛꯄꯅꯤ꯫ ꯍꯣꯁꯄꯤꯇꯥꯜ ꯃꯅꯨꯡ ꯑꯌꯥꯝꯕ ꯀꯦꯃꯦꯔꯥ ꯊꯦꯠꯄꯅ ꯊꯣꯡꯅꯥꯎꯗ ꯅꯞ ꯅꯞꯇꯅ ꯀꯥꯔꯛꯏ꯫ ꯁꯣꯔꯣꯛꯇ ꯃꯤ ꯆꯠꯄ ꯃꯄꯥ ꯍꯦꯛ ꯊꯣꯛꯑꯒꯅ ꯎꯗꯅꯕ ꯍꯣꯠꯅꯩ, ꯊꯩꯖꯤꯟꯗꯨꯅ ꯂꯣꯠꯂꯤ꯫ ꯌꯥꯝꯅ ꯋꯥꯅ ꯆꯪꯉꯛꯄꯒ ꯅꯤꯡꯈꯣꯝꯕꯒꯤ ꯀꯦꯕꯤꯟꯒꯤ ꯊꯣꯡꯅꯥꯎꯗꯣ ꯅꯝꯈꯥꯏꯅꯕ ꯍꯣꯠꯅꯕꯗ ꯂꯣꯛ ꯂꯩꯔꯝꯃꯤ꯫ ꯃꯆꯤꯟꯕꯥꯜꯗ ꯁꯤꯠ ꯍꯥꯏꯅ ꯁꯣꯜꯂꯤ꯫ ꯁꯣꯔ ꯑꯃꯨꯛꯇꯪ ꯍꯣꯟꯗꯣꯛꯂꯒ ꯍꯩꯅ ꯁꯤꯡꯅ ꯊꯣꯡꯅꯥꯎꯒꯤ ꯅꯠ ꯃꯄꯥꯗꯣ ꯁ꯭ꯀ꯭ꯔꯤꯎ ꯗ꯭ꯔꯥꯏꯚꯔ ꯑꯃꯅ ꯍꯟꯗꯣꯛꯂꯒ ꯋꯥꯅ ꯆꯪꯂꯛꯏ꯫ ꯀꯦꯃꯦꯔꯥ ꯊꯦꯠꯂꯤꯕ ꯃꯄꯥꯗꯣ ꯆ꯭ꯋꯤꯡꯒꯝ ꯑꯃꯅ ꯃꯃꯥꯏꯗꯣ ꯁꯠ ꯅꯞꯁꯤꯜꯂꯒ ꯍꯤꯗꯥꯛ ꯊꯤꯕ ꯍꯧꯔꯛꯂꯦ꯫ ꯐ꯭ꯔꯤꯖ ꯍꯥꯡꯉꯨꯕꯗ ꯅꯍꯥꯟꯈꯩ ꯊꯝꯐꯝ ꯃꯐꯝꯗꯨꯗ ꯌꯥꯎꯔꯒ ꯂꯩꯔꯝꯃꯤ꯫ ꯍꯤꯗꯥꯛꯁꯤꯡꯗꯨꯒꯤ ꯀꯣꯚꯔ ꯆꯞ ꯃꯥꯟꯅꯕꯗ ꯁꯤꯟꯗꯣꯛꯂꯒ ꯊꯣꯡꯅꯥꯎꯗ ꯂꯤꯊꯣꯛꯀꯦ ꯇꯧꯕꯒ ꯊꯣꯡ ꯋꯥꯡꯃꯗ ꯅꯨꯄꯤ ꯑꯃ ꯊꯥꯗꯣꯛꯑꯣ ꯍꯥꯏꯅ ꯀꯞꯄꯒꯤ ꯃꯈꯣꯜꯗꯨꯁꯨ ꯇꯥꯔꯛꯏ꯫ ꯌꯥꯝꯅ ꯀꯟꯅ ꯉꯥꯡꯅꯕꯗꯤ ꯑꯣꯏꯔꯝꯗꯦ, ꯃꯤ ꯇꯥꯈꯤꯅꯤ ꯍꯥꯏꯕꯒꯤ ꯐꯥꯖꯤꯟꯅꯔꯒ ꯃꯨꯛꯅꯕꯒꯤ ꯃꯈꯣꯜꯅꯤ꯫ ꯑꯔꯣꯟꯕ ꯌꯥꯝ ꯐꯠꯇꯕ ꯃꯤ ꯂꯩꯕ ꯃꯐꯝꯁꯤꯗ ꯀꯔꯝꯕ ꯃꯤꯁꯛꯅꯣ ꯈꯨꯗꯣꯡꯊꯤꯕ ꯑꯃꯨꯛ ꯅꯪꯕꯒꯨꯝ ꯇꯥꯔꯤꯕ ꯀꯤꯖꯕꯒꯤ ꯈꯣꯟꯖꯦꯜꯅꯣ ꯍꯥꯏꯅ ꯈꯜꯂꯤ꯫ ꯐꯤꯕꯝꯗꯨꯗ ꯍꯨꯟꯗꯣꯛꯂꯝꯃꯒ ꯆꯠꯄꯁꯨ ꯉꯝꯗꯦ꯫ ꯅꯥꯊꯩꯔꯒ ꯆꯦꯜꯂꯨꯕꯗ ꯃꯤꯁꯛꯇꯨꯅ ꯈꯨꯗꯣꯡꯊꯤꯕ ꯇꯥꯔꯒꯗꯤ ꯃꯍꯥꯛꯅ ꯃꯁꯥꯗ ꯃꯔꯥꯜ ꯂꯩꯕꯒꯨꯝꯅ ꯄꯣꯊꯥꯕ ꯌꯥꯔꯣꯏꯗꯕꯅꯤ꯫ ꯑꯍꯤꯡꯗ ꯃꯤꯀꯞ ꯑꯃ ꯐꯥꯎꯕ ꯃꯃꯤꯠ ꯎꯏꯁꯤꯟꯕ ꯉꯝꯂꯣꯏꯗꯧꯔꯤꯕꯅꯤ꯫ ꯊꯣꯡ ꯈꯤꯇꯪ ꯍꯥꯡꯗꯣꯛꯄꯗ ꯊꯪꯅꯕ ꯔꯨꯝꯗ ꯃꯈꯣꯜ ꯇꯥꯔꯛꯏ꯫ ꯁꯠꯊꯣꯔꯛꯏ꯫ ꯔꯨꯝ ꯃꯅꯨꯡꯗꯨꯗ ꯌꯦꯡꯕꯗ ꯄꯦꯁꯦꯟ ꯑꯃꯗ ꯅꯤꯡꯈꯣꯝꯕꯅ ꯀꯤꯍꯟ ꯈꯪꯍꯜꯂꯒ ꯅꯝꯖꯥ ꯅꯝꯊꯦꯛꯅꯒꯦ ꯇꯧꯔꯝꯕꯅꯤ꯫ ꯐꯤꯕꯝ ꯑꯗꯨ ꯎꯕꯗ ꯄꯤꯡ ꯂꯥꯎꯈ꯭ꯔꯦ꯫ ꯑꯁꯥꯎꯕꯗꯨꯅ ꯃꯥ ꯐꯤꯡꯈꯤ꯫ ꯁꯠ ꯆꯪꯁꯤꯜꯂꯒ ꯂꯥꯛꯇꯅ ꯅꯤꯡꯈꯣꯝꯕꯕꯨ ꯆꯤꯡꯊꯣꯛꯂꯒ ꯐꯨꯒꯥꯏꯔꯛꯏ꯫ ꯑꯅꯥꯕ ꯅꯨꯄꯤꯗꯨꯁꯨ ꯂꯥꯎꯔꯒ ꯆꯦꯟꯈꯤ꯫ ꯃꯇꯥꯡ ꯆꯥꯔꯦ ꯈꯟꯅ ꯅꯤꯡꯈꯣꯝꯕꯕꯨ ꯇꯞ ꯇꯥꯅ ꯐꯨꯒꯥꯏꯕ ꯍꯧꯔꯛꯈꯤ꯫ ꯃꯥꯕꯨ ꯐꯨꯔꯝꯃꯒ ꯃꯍꯥꯛ ꯅꯥꯟꯊꯣꯛꯂꯒ ꯆꯦꯟꯕ ꯌꯥꯕꯒꯤ ꯃꯃꯤꯁꯨ ꯎꯗꯕꯅ ꯄꯦꯟꯅ ꯂꯃꯟ ꯈꯨꯝꯂꯒꯦ, ꯃꯇꯝ ꯀꯨꯏꯅꯗꯒꯤ ꯈꯨꯇꯨꯝ ꯇꯥꯁꯤꯟꯗꯨꯅ ꯈꯥꯡꯉꯛꯄꯗꯣ ꯐꯨꯒꯥꯏꯔꯒꯦ ꯍꯥꯏꯅ ꯈꯜꯂꯛꯏ꯫ ꯃꯔꯝꯁꯤꯅ ꯁꯤꯅꯤ ꯅꯥꯅꯤ ꯈꯪꯗꯅ ꯐꯨꯒꯥꯏꯔꯛꯂꯦ꯫ ꯑꯅꯥꯕ ꯅꯨꯄꯤꯗꯨꯅ ꯆꯦꯟꯊꯣꯛꯈꯤꯕꯒ ꯃꯌꯥꯝ ꯆꯦꯟꯁꯤꯟꯅꯔꯛꯏ꯫ ꯇꯧꯔꯤꯕ ꯐꯤꯕꯝꯗꯨꯗ ꯁꯤꯟꯅꯕ ꯇꯥꯔꯦ ꯈꯟ ꯈꯥꯝꯗꯣꯛꯅꯔꯛꯏ꯫ ꯄꯤꯕꯥꯕꯨ ꯃꯌꯥꯝ ꯆꯪꯗꯅ ꯍꯦꯛ ꯐꯥꯔꯒ ꯈꯥꯝꯗꯣꯛꯄꯒ ꯅꯤꯡꯈꯣꯝꯕ ꯁꯣꯔ ꯃꯄꯤ ꯍꯣꯜꯂꯤ꯫ "ꯍꯣꯁꯄꯤꯇꯥꯜꯁꯤꯗ ꯍꯨꯔꯥꯜꯂ ꯆꯪꯉꯛꯑꯝꯕꯅꯤ, ꯑꯗꯨꯒ ꯑꯩꯉꯣꯟꯗ ꯈꯨꯠ ꯊꯥꯔꯤꯅꯤ, ꯐꯨꯖꯤꯜꯂꯨ!" ꯍꯥꯏꯔꯛꯄꯗꯨꯗ ꯁꯦꯀ꯭ꯌꯨꯔꯤꯇꯤꯗꯨꯁꯨ ꯈꯔ ꯐꯨꯕꯤꯔꯝꯃꯤ ꯄꯤꯕꯥꯕꯨ꯫ ꯃꯈꯨꯠ ꯍꯜꯂꯨꯗꯦ꯫ ꯃꯇꯦꯡ ꯄꯥꯡꯂꯨꯕꯒꯤꯁꯨ ꯃꯁꯥꯗ ꯔꯤꯒ꯭ꯔꯦꯠ ꯆꯥꯕ ꯎꯗꯦ꯫ ꯁꯦꯀ꯭ꯌꯨꯔꯤꯇꯤ ꯆꯪꯁꯤꯜꯂꯒ ꯒ꯭ꯔꯥꯎꯟ ꯐ꯭ꯂꯣꯔꯗꯨꯗ ꯄꯨꯊꯣꯔꯛꯄꯗ ꯇꯥꯝꯅꯥꯁꯨ ꯆꯪꯁꯤꯟꯒꯦ ꯇꯧꯏ꯫ ꯃꯈꯣꯡꯗꯣ ꯈꯤꯇꯪꯈꯛ ꯂꯦꯡꯉꯤ꯫ ꯑꯗꯨꯕꯨ ꯂꯦꯡꯕ ꯍꯧꯔꯨꯔꯕ ꯃꯈꯣꯡ ꯑꯗꯣ ꯄꯤꯕꯥꯅ ꯃꯉꯛꯅ ꯑꯃꯨꯔꯛ ꯍꯥꯏꯔꯒ ꯏꯪꯒꯤꯠ ꯄꯤꯈꯤ ꯆꯪꯁꯤꯜꯂꯛꯇꯅꯕ꯫ ꯏꯪꯒꯤꯠꯇꯨꯁꯨ ꯐꯤꯔꯦꯞꯄꯅ ꯈꯤꯇꯪ ꯎꯠꯊꯣꯛꯈ꯭ꯔꯦ꯫ ꯎꯈꯤꯕꯅ ꯆꯤꯡꯅꯕꯅ ꯅꯨꯄꯤꯁꯤꯒꯤ ꯁꯛꯐꯝ ꯌꯦꯡꯂꯨꯏ꯫ ꯃꯃꯤꯠ ꯈꯤꯇꯪꯈꯛꯇꯤ ꯉꯥꯡꯂꯝꯃꯤ, ꯑꯇꯩ ꯑꯍꯦꯟꯕ ꯎꯔꯝꯗꯦ꯫ ꯍꯨꯔꯥꯜꯂꯒ ꯆꯪꯉꯛꯄ ꯄꯤꯕꯥꯗ ꯁꯥꯖꯤꯟꯅꯕ ꯋꯥꯍꯩꯅ ꯃꯔꯥꯜ ꯁꯤꯕꯤꯈ꯭ꯔꯦ꯫ ꯅꯤꯡꯈꯣꯝꯕꯅ, "ꯂꯣꯟꯅ ꯂꯥꯛꯑꯒ ꯃꯥꯅ ꯃꯐꯝꯁꯤꯗ ꯆꯪꯉꯛꯄꯅꯤ꯫ ꯑꯩꯅ ꯀꯅꯥꯅꯣ ꯍꯪꯕꯗꯒꯤ ꯑꯩꯉꯣꯟꯗ ꯈꯨꯠ ꯊꯥꯔꯛꯄꯅꯤ꯫ ꯑꯗꯩ ꯑꯩꯒꯤ ꯅꯥꯛꯇ ꯂꯩꯔꯝꯕ ꯄꯦꯁꯦꯟꯠꯇꯨꯁꯨ ꯀꯤꯕꯗꯩ ꯀꯟꯅ ꯆꯦꯟꯈꯤꯕꯅꯤ꯫ ꯊꯥꯖꯤꯜꯂꯒ ꯐꯒꯗꯕꯅꯤ꯫ ꯃꯁꯦ ꯐꯨꯖꯤꯜꯂꯨ ꯈꯔ ꯌꯥꯝꯅ꯫" ꯁꯦꯀ꯭ꯌꯨꯔꯤꯇꯤꯅ ꯑꯃꯨꯛ ꯊꯥꯖꯤꯟꯒꯦ ꯇꯧꯕꯒ ꯐꯤꯔꯦꯞꯄꯅ ꯈꯥꯝꯃꯛꯏ꯫ "ꯌꯥꯔꯦ, ꯁꯤ ꯑꯩꯈꯣꯏꯒꯤ ꯏꯊꯧ ꯅꯠꯇꯦ꯫ ꯄꯨꯂꯤꯁꯇ ꯁꯤꯟꯅꯁꯦ, ꯈꯨꯠ ꯊꯥꯔꯨꯅꯨ꯫ ꯋꯥ ꯌꯥꯝ ꯆꯥꯎꯊꯣꯛꯅꯔꯒꯨꯝꯁꯦ꯫ ꯃꯔꯥꯜ ꯂꯩꯕ ꯃꯤ ꯄꯨꯂꯤꯁꯇ ꯁꯤꯟꯅꯈ꯭ꯔꯁꯦ꯫" ꯅꯤꯡꯈꯣꯝꯕꯒꯤ ꯑꯁꯣꯛꯄꯗꯨ ꯁꯣꯅꯤꯀꯥꯅ ꯌꯦꯡꯅꯕ ꯄꯨꯁꯤꯟꯅꯕ ꯍꯣꯠꯅꯩ꯫ ꯑꯗꯨꯕꯨ ꯅꯤꯡꯈꯣꯝꯕ ꯃꯥꯅ ꯍꯦꯛ ꯆꯪꯈꯤꯕꯒ ꯑꯔꯣꯟꯕ ꯊꯕꯛ ꯃꯌꯥꯝꯗꯣ ꯈꯪꯈꯤꯕꯁꯨ ꯌꯥꯏ ꯍꯥꯏꯕꯒꯤ ꯌꯥꯔꯝꯗꯦ꯫ ꯃꯌꯥꯝꯒꯤ ꯈꯟꯕ ꯁꯥꯔꯒ ꯂꯩꯔꯤꯕ ꯁꯤꯆꯨꯋꯦꯁꯟꯗꯨꯗ ꯌꯥꯎꯅꯕ ꯍꯣꯠꯅꯔꯝꯃꯤ꯫ ꯁꯦꯀ꯭ꯌꯨꯔꯤꯇꯤꯗꯨꯅ ꯄꯤꯕꯥꯕꯨ ꯂꯥꯛꯇꯅ ꯆꯤꯡꯕꯗ ꯑꯔꯣꯟꯕ ꯍꯤꯗꯥꯛꯇꯨꯁꯨ ꯄꯨꯗ꯭ꯔꯨꯞ ꯄꯨꯗ꯭ꯔꯨꯞ ꯅꯥꯟꯊꯔꯛꯂꯦ꯫ ꯃꯗꯨꯗ ꯃꯌꯥꯝꯁꯤꯡꯗꯨ ꯏꯉꯛ ꯉꯛꯄ, ꯄꯥꯈꯠꯅꯕ ꯂꯣꯏꯅ ꯎꯠꯅꯔꯛꯈꯤ꯫ ꯐꯤꯔꯦꯞꯄꯅ ꯁꯠ ꯆꯪꯁꯤꯜꯂꯒ ꯇꯥꯔꯤꯕ ꯍꯤꯗꯥꯛꯁꯤꯡꯗꯨ ꯈꯨꯟꯒꯠꯂꯝꯃꯤ꯫ ꯄꯤꯕꯥ ꯃꯃꯤꯠ ꯎꯏꯁꯤꯜꯂꯒ ꯈꯥꯡꯈꯤ꯫ ꯗꯁꯥ ꯃꯊꯪ ꯃꯊꯪꯁꯤ ꯃꯉꯣꯟꯗ ꯂꯣꯏꯅ ꯇꯥꯔꯅꯤ ꯍꯥꯏꯕꯒꯤꯗꯤ ꯅꯠꯇꯦ꯫ ꯃꯇꯝ ꯀꯨꯏꯅꯗꯒꯤ ꯃꯈꯣꯏꯅ ꯂꯣꯟꯅ ꯇꯧꯔꯛꯄ ꯑꯔꯣꯟꯕꯁꯦ ꯅꯤꯡꯈꯣꯝꯕꯅ ꯈꯪꯈ꯭ꯔꯅꯤ ꯑꯃꯗꯤ ꯇꯥꯝꯅꯥ ꯉꯥꯎꯗꯦ ꯍꯥꯏꯕꯁꯦ ꯆꯤꯡꯅꯈ꯭ꯔꯅꯤ ꯈꯜꯂꯝꯃꯤ꯫ ꯇꯥꯝꯅꯥꯗꯤ ꯃꯤꯀꯨꯞꯇꯨꯗ ꯃꯥ ꯃꯁꯥꯒꯤ ꯋꯥꯔꯨꯗꯦ, ꯄꯤꯕꯥꯒꯤ ꯋꯥꯔꯝꯃꯤ꯫ ꯃꯥꯒꯤ ꯃꯇꯦꯡ ꯄꯥꯡꯂꯨꯕꯒꯤ ꯗꯁꯥ ꯇꯥꯔꯦ ꯍꯥꯏꯕꯒꯤ ꯃꯔꯥꯜ ꯈꯨꯗꯤꯡꯃꯛ ꯃꯥꯒꯤꯅꯤ ꯈꯜꯂꯤ꯫ ꯅꯤꯡꯈꯣꯝꯕ ꯐꯤꯕꯝ ꯍꯣꯡꯂꯒ, "ꯑꯣꯍꯣ, ꯁꯤꯅ ꯀꯔꯝꯕ ꯄꯦꯁꯦꯟꯗ ꯀꯥꯞꯅꯕꯅꯣ? ꯑꯗꯨꯒ ꯍꯣꯁꯄꯤꯇꯥꯜꯁꯤꯒꯤꯅ ꯀꯔꯝꯕ ꯌꯦꯛꯅꯕꯅꯣ? ꯗꯣꯛꯇꯔ ꯑꯃꯕꯨ ꯍꯥꯠꯅꯕ ꯍꯣꯠꯅꯕꯗ ꯅꯠꯇꯅ ꯀꯔꯝꯕ ꯄꯦꯁꯦꯟ ꯑꯃꯨꯛ ꯍꯥꯠꯅꯕ ꯁꯤꯜꯂꯤꯅꯣ, ꯍꯥ?" ꯍꯥꯏꯔꯒ ꯆꯪꯁꯤꯜꯂꯛꯇꯨꯅ ꯈꯨꯄꯥꯛꯅ ꯊꯥꯖꯤꯟꯈꯤ꯫ ꯄꯤꯕꯥ ꯑꯗꯨꯁꯨ ꯈꯨꯝꯗꯦ꯫ ꯃꯃꯥꯏ ꯅꯥꯀꯜ ꯑꯃꯗ ꯂꯩꯊꯣꯛꯂꯒ ꯈꯥꯡꯉꯤ꯫ ꯅꯤꯡꯈꯣꯝꯕꯁꯨ ꯁꯤꯡꯕꯒꯤ ꯍꯧꯅꯕꯤ ꯄꯤꯕꯥꯗ ꯀꯥ ꯍꯦꯟꯅ ꯀꯟꯅ ꯉꯥꯡꯕ ꯆꯩꯕꯃꯛꯇꯤ ꯇꯧꯈꯤꯗ꯭ꯔꯦ꯫ ꯑꯔꯦꯝꯕꯗ ꯑꯐꯕ ꯁꯥꯗꯨꯅ ꯂꯩꯈ꯭ꯔꯦ꯫ ꯀꯨꯏꯍꯧꯗꯦ, ꯄꯨꯂꯤꯁꯇ ꯄꯥꯎ ꯄꯤꯈꯤꯕꯅ ꯌꯧꯔꯛꯂꯦ꯫ ꯄꯤꯕꯥ ꯄꯨꯈ꯭ꯔꯦ꯫ ꯃꯗꯨꯐꯥꯎ ꯇꯥꯝꯅ ꯃꯦꯟ ꯗꯣꯔꯗꯨꯗ ꯈꯔ ꯊꯣꯛꯂꯛꯂꯒ ꯂꯦꯞꯄꯒ ꯌꯦꯡꯍꯧꯏ꯫ ꯄꯤꯕꯥꯗꯤ ꯍꯥꯏꯐꯦꯠꯇꯐꯥꯎ ꯂꯩꯁꯤꯜꯂꯛꯂꯝꯗꯦ꯫ ꯃꯥꯅ ꯍꯦꯛ ꯂꯩꯁꯤꯜꯂꯨꯕꯗ ꯇꯥꯝꯅꯥꯅ ꯋꯥꯅ ꯐꯥꯖꯤꯟꯖꯔꯤꯕ ꯄꯤꯔꯥꯡ ꯐꯣꯡꯅ ꯏꯔꯤꯛ ꯑꯃ ꯁꯤꯟꯊꯔꯛꯄꯗ ꯑꯀꯟꯕ ꯂꯥꯡ ꯑꯃꯒꯨꯝ ꯁꯣꯏꯗꯅ ꯊꯣꯛꯈꯤꯅꯤ꯫ ꯃꯗꯨ ꯃꯥꯅ ꯄꯥꯝꯂꯝꯗꯦ꯫ ꯄꯨꯂꯤꯁ ꯒꯥꯔꯤ ꯊꯧꯗꯣꯛꯅꯈ꯭ꯔꯕꯗ ꯇꯥꯝꯅꯥꯗꯣ ꯀꯨꯏꯅ ꯂꯦꯞꯄꯝꯗ꯭ꯔꯦ꯫ ꯃꯥꯒꯤ ꯋꯥꯔꯗꯇ ꯆꯪꯁꯤꯜꯂꯒ ꯇꯨꯃꯤꯟꯅ ꯕꯦꯗꯇꯨꯗ ꯐꯝꯃꯤ꯫ ꯋꯥꯈꯜ ꯏꯪꯍꯟꯅꯕ ꯍꯣꯠꯅꯕꯗ ꯑꯏꯪꯕ ꯂꯥꯏꯖ ꯏꯁꯤꯡꯗ ꯃꯁꯥ ꯄꯨꯝꯕ ꯂꯨꯞꯇꯨꯅꯁꯨ ꯂꯩꯅꯤꯡꯏ꯫ ꯃꯃꯤꯠ ꯎꯏꯁꯤꯟꯗꯨꯅ ꯋꯥꯈꯜꯗ ꯑꯏꯪꯕ ꯃꯔꯛꯇ ꯃꯍꯥꯛꯁꯤ ꯂꯩꯔꯤ꯫ ꯑꯆꯧꯕ ꯑꯄꯥꯛꯄ ꯏꯄꯥꯛ ꯑꯃꯗ ꯏꯔꯣꯏꯗꯨꯅ ꯁꯥꯟꯅꯔꯤ ꯍꯥꯏꯕꯒꯤ ꯋꯥꯈꯜꯁꯦ ꯆꯤꯡꯁꯤꯜꯂꯒ ꯃꯁꯥꯗꯨ ꯏꯪꯍꯟꯅꯕ ꯍꯣꯠꯅꯔꯝꯃꯤ꯫ ꯃꯃꯤꯠꯅ ꯐꯅ ꯀꯟꯅ ꯆꯦꯠꯅ ꯎꯏꯁꯤꯜꯂꯕꯁꯨ ꯋꯥꯈꯜꯗꯨꯅꯗꯤ ꯑꯃꯔꯣꯝꯗ ꯄꯨꯊꯣꯛꯂꯒ ꯆꯠꯈꯤꯕꯅ ꯍꯦꯟꯅ ꯑꯗꯨꯝ ꯄꯥꯈꯠꯄ ꯍꯦꯜꯂꯛꯈꯤ꯫ ꯃꯍꯥꯛꯇꯨꯕꯨ ꯐꯨꯕꯤꯔꯝꯒꯗ꯭ꯔꯥ? ꯍꯤꯗꯥꯛꯇꯨꯅ ꯃꯔꯝ ꯑꯣꯏꯔꯒ ꯃꯍꯥꯛꯁꯦ ꯃꯔꯥꯜ ꯂꯩꯔꯦ ꯍꯥꯏꯅ ꯆꯍꯤ ꯆꯨꯞꯄ ꯖꯦꯜꯗ ꯂꯩꯈꯤꯗꯧꯔꯤꯕ꯭ꯔꯥ? ꯅꯠꯇ꯭ꯔꯒꯅ ꯂꯣꯒꯤ ꯑꯀꯟꯕ ꯆꯩꯔꯥꯛꯅ ꯃꯄꯨꯟꯁꯤ ꯂꯣꯏꯈꯤꯗ꯭ꯔꯥ ꯍꯥꯏꯕꯒꯤ? ꯁꯨꯝꯕ ꯀ꯭ꯔꯥꯏꯝ ꯑꯃ ꯇꯧꯕꯗ ꯀꯔꯝꯕ ꯁꯦꯛꯁꯟꯅ ꯔꯨꯜꯅ ꯀꯔꯝ ꯀꯔꯝꯕ ꯆꯩꯔꯥꯛ ꯐꯪꯕ ꯌꯥꯏ ꯍꯥꯏꯕꯒꯤ ꯃꯇꯥꯡꯗ ꯐꯥꯎ ꯈꯪꯅꯤꯡꯂꯝꯃꯤ꯫ ꯁꯣꯝꯗꯁꯨꯅꯤ, ꯑꯃꯒꯤ ꯐꯣꯡ ꯐꯣꯡ ꯁꯥꯔꯤꯉꯩ, ꯀꯦꯁ ꯂꯣꯏꯅꯗ꯭ꯔꯤꯉꯩ ꯑꯃꯒꯤ ꯑꯃꯨꯛ ꯊꯣꯔꯛꯄꯁꯤꯗ ꯍꯣꯁꯄꯤꯇꯥꯜꯁꯤꯒꯤ ꯑꯣꯅꯔꯗꯣ ꯈꯨꯗꯛꯇ ꯂꯥꯛꯂꯒ ꯑꯈꯟꯅꯕ ꯃꯀꯣꯛ ꯃꯔꯨ ꯑꯣꯏꯕꯁꯤꯡꯁꯨ ꯄꯨꯂꯞꯅ ꯌꯥꯎꯔꯒ ꯃꯤꯇꯤꯡ ꯇꯧꯔꯝꯃꯤ ꯀꯟꯐꯔꯦꯟꯁ ꯔꯨꯝꯗ꯫ ꯖꯣꯏꯅ, "ꯊꯧꯗꯣꯛꯁꯦ ꯑꯃꯨꯔꯛꯈꯛ ꯅꯠꯇ꯭ꯔꯦ, ꯑꯅꯤꯔꯛ ꯁꯨꯔꯦ꯫ ꯁꯤꯒꯤ ꯊꯧꯗꯣꯛꯁꯤꯒꯤ ꯍꯧꯔꯛꯐꯝꯁꯤ ꯀꯔꯤꯅꯣ ꯍꯥꯏꯕꯅꯆꯤꯡꯕꯁꯤ ꯑꯩ ꯈꯪꯕ ꯄꯥꯝꯃꯤ꯫" ꯐꯤꯔꯦꯞꯄꯅ, "ꯑꯩꯒꯤ ꯑꯣꯏꯅꯗꯤ ꯁꯨꯔꯨꯅ ꯇꯧꯕ ꯊꯕꯛꯁꯤ ꯍꯧꯖꯤꯛꯇꯤ ꯌꯥꯗ꯭ꯔꯕꯅꯤꯅ ꯃꯍꯥꯛꯅ ꯑꯃꯨꯛ ꯂꯣꯟꯅ ꯇꯧꯕ ꯆꯪꯉꯛꯄ ꯑꯃ, ꯅꯠꯇ꯭ꯔꯒꯅ ꯃꯐꯝꯁꯤꯗ ꯃꯥꯒ ꯅꯛꯅꯕ ꯃꯤꯁꯛ ꯑꯃ ꯂꯩꯕ ꯑꯃ, ꯑꯅꯤꯁꯤꯅꯤ꯫" ꯖꯣꯏꯅ, "ꯍꯧꯖꯤꯛ ꯁꯨꯃꯥꯏꯅ ꯊꯧꯗꯣꯛꯁꯦ ꯊꯣꯛꯑꯕꯅꯤꯅ ꯑꯩꯈꯣꯏꯒꯤ ꯍꯣꯁꯄꯤꯇꯥꯜꯁꯦ ꯑꯅꯥꯕꯁꯤꯡꯒꯤ ꯑꯣꯏꯅ ꯁꯦꯐꯇꯤ ꯑꯣꯏꯕ ꯃꯐꯝ ꯑꯃ ꯅꯠꯇ꯭ꯔꯦ꯫ ꯗꯥꯏꯔꯦꯛꯇꯔ ꯏꯟꯆꯥꯔꯖ, HR ꯀꯩꯗꯧꯔꯒ ꯂꯩꯒꯦ? ꯑꯩꯅ ꯃꯐꯝꯁꯤ ꯐꯖꯅ ꯌꯦꯡꯁꯤꯜꯂꯤꯉꯩꯗꯗꯤ ꯁꯨꯝꯕ ꯊꯧꯗꯣꯛ ꯑꯃꯠꯇ ꯊꯣꯛꯄ ꯅꯠꯇꯦ꯫ ꯑꯗꯨꯒ ꯍꯧꯖꯤꯛꯅ ꯀꯩꯅꯣ ꯊꯣꯛꯂꯛꯏꯕ ꯃꯌꯥꯝꯁꯦ? ꯑꯗꯨꯁꯨ ꯑꯃ ꯂꯣꯏꯗ꯭ꯔꯤꯉꯩ ꯑꯃ꯫ ꯁꯨꯃꯥꯏꯅ ꯇꯧꯔꯗꯤ ꯍꯣꯁꯄꯤꯇꯥꯜꯁꯤꯒꯤ ꯐꯤꯕꯝꯁꯤ ꯌꯥꯝꯅ ꯂꯨꯔꯦ꯫" ꯐꯤꯔꯦꯞꯄꯅ, "ꯁꯥꯔꯅ ꯄꯨꯔꯤꯉꯩ ꯃꯇꯝꯗꯁꯨ ꯂꯣꯟꯅ ꯁꯣꯏꯗꯅ ꯊꯣꯛꯑꯝꯕ ꯌꯥꯏ꯫ ꯍꯧꯖꯤꯛꯅ ꯍꯨꯔꯥꯟꯕ ꯐꯥꯕꯒꯤ ꯆꯥꯎꯊꯣꯔꯛꯄꯅꯤ꯫ ꯍꯨꯔꯥꯟꯕꯁꯦ ꯑꯃꯕꯨ ꯐꯥꯕ ꯍꯧꯈ꯭ꯔꯗꯤ ꯃꯔꯤ ꯆꯠꯂꯛꯀꯅꯤ꯫ ꯑꯗꯨꯅ ꯐꯠꯇꯕ ꯊꯕꯛ ꯈꯨꯗꯤꯡꯃꯛ ꯇꯞꯅ ꯇꯞꯅ ꯐꯣꯡꯕ ꯍꯧꯔꯛꯂꯅꯤ꯫" ꯅꯤꯡꯈꯣꯝꯕꯅ, "ꯁꯤꯒꯤ ꯃꯇꯥꯡꯁꯦ ꯇꯣꯛꯑꯁꯤꯗ꯫ ꯍꯧꯖꯤꯛ ꯑꯩꯈꯣꯏ ꯀꯩꯗꯧꯁꯤꯒꯦ ꯁꯤ ꯑꯣꯏꯅ ꯈꯟꯅꯕꯅ ꯆꯨꯝꯅꯤ꯫" ꯖꯣꯏꯅ, "ꯍꯧꯖꯤꯛꯇꯤ ꯑꯩꯁꯨ ꯌꯨꯝꯗ ꯐꯝꯗꯨꯅ ꯂꯩꯕꯗ ꯅꯦ ꯇꯥꯔꯔꯣꯏ꯫ ꯑꯗꯨꯅ ꯃꯇꯝ ꯈꯔ ꯍꯣꯁꯄꯤꯇꯥꯜꯁꯤꯒꯤ ꯐꯤꯕꯝꯅ ꯇꯪꯗꯨ ꯂꯩꯇꯥꯕ ꯍꯥꯏꯕꯗꯨꯃ ꯑꯣꯏꯗ꯭ꯔꯤ ꯐꯥꯎꯕ ꯗꯥꯏꯔꯦꯛꯇꯔ ꯑꯣꯏꯅ ꯑꯩꯅ ꯂꯩꯔꯅꯤ꯫ ꯃꯔꯝꯗꯤ ꯑꯩꯒꯤꯗꯤ ꯍꯣꯁꯄꯤꯇꯥꯜꯁꯤꯅ ꯄꯨꯝꯅꯃꯛꯅꯤ꯫ ꯑꯁꯨꯛ ꯀꯨꯏꯅ ꯑꯩꯅ ꯍꯣꯁꯄꯤꯇꯥꯜꯁꯦ ꯂꯥꯏꯕꯛ ꯀꯠꯂꯒ ꯋꯥꯅ ꯍꯣꯠꯅꯖꯔꯛꯄ ꯈꯨꯗꯤꯡꯃꯛ ꯂꯦꯝꯅ ꯃꯥꯡꯕ ꯌꯥꯔꯣꯏ꯫ ꯉꯥꯌꯣꯟꯕꯤꯅ ꯃꯈꯣꯏꯒꯤ ꯉꯥꯒꯤ ꯉꯥꯔꯨꯕꯥꯛꯇ ꯂꯥꯏꯕꯛ ꯀꯠꯂꯒ ꯈꯨꯔꯨꯝꯕ, ꯗꯣꯛꯇꯔꯅ ꯈꯨꯠꯂꯥꯏꯗ ꯂꯥꯏꯕꯛ ꯀꯠꯂꯤꯕꯅꯤ꯫ ꯑꯩꯒꯤ ꯂꯥꯏꯁꯪꯅꯤ, ꯑꯩꯒꯤ ꯄꯨꯝꯅꯃꯛꯅꯤ꯫ ꯃꯇꯤꯛ ꯆꯥꯗꯕ ꯗꯣꯛꯇꯔ ꯅꯔꯁ ꯂꯣꯏꯅ ꯃꯐꯝ ꯂꯧꯊꯣꯛꯀꯅꯤ꯫ HR ꯀꯥꯡꯕꯨꯁꯨ ꯃꯤꯠ ꯑꯣꯟꯗ꯭ꯔꯕꯗꯤ ꯂꯣꯏꯅ ꯊꯕꯛ ꯊꯥꯗꯠꯀꯅꯤ꯫ ꯊꯕꯛ ꯊꯣꯛꯍꯟꯕ, ꯂꯩꯍꯟꯕ ꯍꯥꯏꯕꯁꯤ ꯑꯩꯒꯤ ꯈꯨꯠꯇ ꯂꯣꯏꯅ ꯂꯩ꯫ ꯑꯗꯨꯅ ꯃꯊꯪ ꯃꯊꯪ ꯁꯠ ꯁꯠꯇꯨꯅ ꯇꯥꯟꯊꯣꯔꯛꯄꯗ ꯀꯅꯥꯝꯇꯅ ꯃꯔꯝꯁꯨ ꯍꯪꯉꯛꯄ ꯌꯥꯔꯣꯏ꯫ ꯑꯁꯨꯛ ꯀꯨꯏꯕꯕꯨ ꯅꯈꯣꯏꯅ ꯍꯣꯁꯄꯤꯇꯥꯜꯁꯦ ꯆꯦꯛꯁꯤꯟꯅ ꯁꯦꯟꯅꯕ ꯉꯝꯈꯤꯗꯕꯒꯤ ꯅꯔꯥꯜꯅꯤ ꯈꯪꯖꯧ꯫" ꯖꯣꯏ ꯁꯥꯎꯔꯦ ꯈꯪꯉꯤ ꯋꯥꯉꯥꯡꯗꯨꯅ꯫ ꯐꯤꯔꯦꯞꯄꯁꯨ ꯈꯨꯝꯂꯨꯗꯦ꯫ ꯃꯌꯥꯝꯁꯤꯡꯗꯨꯁꯨ ꯇꯨꯃꯤꯟ ꯇꯨꯃꯤꯟ ꯂꯩꯅꯩ꯫ ꯂꯥꯡꯅꯔꯤꯉꯩ ꯆꯩꯔꯛꯇꯨꯗ ꯍꯣꯝ ꯃꯤꯅꯤꯁꯇꯔ ꯃꯁꯥꯃꯛꯁꯨ ꯂꯥꯛꯇꯨꯅ ꯀꯣꯜ ꯇꯧꯔꯛꯂꯝꯃꯤ꯫ ꯑꯁꯨꯝꯅ ꯃꯤꯇꯤꯡꯗꯨ ꯂꯣꯏꯁꯤꯟꯈ꯭ꯔꯒ ꯍꯣꯝ ꯃꯤꯅꯤꯁꯇꯔ ꯌꯧꯔꯛꯂꯕ ꯃꯇꯨꯡꯗꯁꯨ ꯇꯣꯉꯥꯟꯅ ꯑꯃꯨꯛ ꯎꯅꯔꯝꯃꯤ꯫ ꯑꯗꯨꯗꯗꯤ ꯃꯤ ꯌꯥꯝꯅ ꯌꯥꯎꯗ꯭ꯔꯦ, ꯃꯈꯣꯏ ꯃꯔꯤꯃꯨꯛꯇꯪꯅꯤ꯫ ꯀꯤꯁꯣꯔꯅ, "ꯗꯥꯏꯔꯦꯛꯇꯔ, ꯑꯩꯁꯦ ꯄꯥꯈꯠꯃꯟꯕꯩ ꯆꯦꯜꯂꯛꯂꯕꯅꯤ꯫ ꯑꯣꯏꯔꯤꯕ ꯐꯤꯕꯝꯁꯤꯗ ꯑꯩꯅ ꯑꯃꯨꯛ ꯃꯊꯥ ꯍꯥꯞꯄꯦ ꯍꯥꯏꯅꯗꯤ ꯈꯟꯕꯤꯒꯅꯨ꯫ ꯑꯩꯁꯨ ꯇꯉꯥꯏ ꯐꯗꯕꯅꯤ꯫" ꯖꯣꯏꯅ, "ꯌꯥꯝ ꯆꯨꯝꯃꯤ ꯁꯥꯔ, ꯁꯥꯔꯅ ꯍꯥꯏꯕꯤꯔꯤꯕ ꯋꯥꯐꯝꯁꯦ꯫" ꯀꯤꯁꯣꯔꯅ, "ꯍꯣꯁꯄꯤꯇꯥꯜꯁꯤꯅ ꯑꯩꯒꯤ ꯏꯆꯥꯁꯦ ꯌꯥꯝꯅ ꯋꯥꯅ ꯂꯥꯌꯦꯡꯕꯤꯔꯛꯄꯅꯤ꯫ ꯑꯗꯨꯅ ꯑꯩꯈꯣꯏꯅ ꯅꯝꯗꯨꯅ ꯄꯨꯔꯒ ꯑꯇꯣꯞꯄ ꯃꯐꯝ ꯑꯃꯗ ꯄꯨꯖꯔꯒꯦ ꯍꯥꯏꯕꯁꯨ ꯉꯝꯗ꯭ꯔꯦ꯫ ꯁꯤꯅ ꯃꯔꯝ ꯑꯣꯏꯔꯒ ꯑꯩ ꯍꯣꯝ ꯇ꯭ꯔꯤꯠꯃꯦꯟ ꯑꯣꯏꯅ ꯇꯧꯍꯟꯖꯔꯒꯦ꯫ ꯁꯤꯗꯒꯤ ꯗꯣꯛꯇꯔ ꯑꯃ ꯅꯣꯡꯃꯒꯤ ꯄꯨꯡꯃꯨꯛꯇꯪ ꯀꯥꯏꯊꯣꯛꯄꯤꯔꯛꯑꯒ ꯊꯥꯕꯤꯔꯛꯎ꯫ ꯑꯗꯨꯒ ꯌꯨꯝꯗ ꯑꯩ ꯏꯆꯥꯁꯦ ꯂꯥꯌꯦꯡꯕ ꯄꯥꯝꯃꯤ꯫ ꯁꯤꯗ ꯌꯥꯔꯣꯏ ꯍꯥꯏꯔꯒꯗꯤ ꯏꯆꯥꯁꯦ ꯑꯇꯣꯞꯄ ꯃꯐꯝ ꯑꯃꯗ ꯑꯩꯈꯣꯏ ꯌꯦꯡꯖꯔꯒꯦ꯫" ꯖꯣꯏꯅ, "ꯁꯥꯔ, ꯊꯣꯛꯂꯤꯕ ꯊꯧꯗꯣꯛꯁꯤꯅ ꯃꯔꯝ ꯑꯣꯏꯔꯒ ꯑꯩꯈꯣꯏ ꯀꯔꯤꯁꯨ ꯍꯥꯏꯕ ꯉꯝꯗ꯭ꯔꯦ꯫ ꯑꯇꯣꯞꯄ ꯑꯃꯗ ꯂꯥꯌꯦꯡꯖꯔꯒꯦ ꯍꯥꯏꯕꯗ ꯑꯩꯈꯣꯏꯒꯤ ꯁꯥꯏꯠꯇꯒꯤ ꯀꯔꯤꯝꯇ ꯅꯨꯡꯉꯥꯏꯇꯕ ꯊꯝꯖꯔꯔꯣꯏ꯫ ꯇ꯭ꯔꯥꯟꯁꯐꯔꯒꯤ ꯆꯦ ꯑꯗꯨꯝ ꯄꯤꯖꯔꯒꯦ꯫" ꯀꯤꯁꯣꯔꯅ, ꯗꯥꯏꯔꯦꯛꯇꯔꯅ ꯀꯩꯁꯨ ꯈꯜꯂꯔꯣꯏ ꯍꯥꯏꯔꯒꯗꯤ ꯗꯤꯆꯥꯔꯖ ꯇꯧꯕꯤꯔꯣ꯫ ꯃꯄꯥꯟ ꯂꯝꯗ ꯄꯨꯔꯒ ꯑꯩ ꯐꯖꯅ ꯌꯦꯡꯍꯟꯖꯔꯒꯦ꯫ ꯁꯤ ꯍꯥꯏ ꯍꯥꯏꯗꯨꯅ ꯃꯐꯝꯁꯤꯒꯤ ꯍꯣꯁꯄꯤꯇꯥꯂꯤꯇꯤ ꯐꯖꯗꯦ, ꯄꯥꯝꯗꯕꯩꯅꯤ ꯍꯥꯏꯅꯗꯤ ꯈꯟꯕꯤꯒꯅꯨ꯫ ꯃꯇꯥꯡꯅ ꯃꯇꯝꯅ ꯌꯥꯗꯕꯒꯤꯅꯤꯀꯣ꯫" ꯖꯣꯏꯁꯨ ꯂꯥꯟꯅ ꯈꯟꯗꯦ ꯍꯥꯏꯕꯒꯤ ꯈꯤꯇꯪ ꯅꯣꯛꯃꯤ ꯇꯧꯔꯒ, "ꯑꯩꯒꯤ ꯁꯥꯏꯠꯇꯒꯤꯗꯤ ꯀꯩꯝꯇ ꯀꯥꯏꯕ ꯂꯩꯇꯦ꯫" ꯀꯤꯁꯣꯔꯅ, "ꯐꯔꯦ, ꯉꯁꯤꯒꯤꯗꯤ ꯁꯤꯗ ꯂꯩꯖꯔꯁꯅꯨ, ꯏꯔꯥꯡ ꯂꯥꯡꯅꯔꯦ꯫ ꯍꯌꯦꯡ ꯑꯩꯈꯣꯏ ꯂꯧꯕ ꯂꯥꯛꯆꯔꯒꯦ꯫" ꯁꯤ ꯍꯥꯏꯔꯒ ꯍꯧꯒꯠꯅꯔꯛꯀꯦ ꯇꯧꯕꯗ ꯐꯤꯔꯦꯞꯄꯅ, "ꯁꯥꯔ, ꯑꯝꯇ ꯉꯥꯏꯕꯤꯈꯣ ꯁꯥꯔ꯫ ꯃꯥꯏꯟ ꯇꯧꯕꯤꯗ꯭ꯔꯗꯤ ꯑꯩꯁꯨ ꯋꯥꯐꯝ ꯑꯝꯇ ꯊꯝꯖꯒꯦ꯫" ꯀꯤꯁꯣꯔ ꯑꯃꯨꯛ ꯐꯝꯊꯔꯛꯂꯦ꯫ ꯐꯤꯔꯦꯞꯄꯅ ꯍꯥꯏꯔꯛꯏ, "ꯑꯅꯥꯕꯁꯦ ꯍꯧꯖꯤꯛ ꯌꯥꯝꯅ ꯐꯒꯠꯂꯛꯂꯕꯅꯤ꯫ ꯑꯗꯨꯅ ꯌꯨꯝꯗ ꯇ꯭ꯔꯤꯠꯃꯦꯟ ꯇꯧꯔꯒ ꯃꯇꯝ ꯈꯤꯇꯪ ꯊꯦꯔꯥꯄꯤꯁꯨ ꯇꯧꯔꯒ ꯂꯩꯕꯗ ꯐꯔꯛꯀꯅꯤ ꯍꯥꯏꯕꯒꯤ ꯊꯥꯖꯕ ꯑꯩꯉꯣꯟꯗ 80% ꯂꯩ꯫ ꯑꯗꯨꯅ ꯃꯇꯝ ꯈꯤꯇꯪꯗꯤ ꯑꯩꯈꯣꯏꯅ ꯑꯅꯥꯕꯁꯦ ꯂꯥꯌꯦꯡꯖꯒꯦ꯫ ꯅꯣꯡꯃꯗ ꯄꯨꯡ ꯀꯥꯏꯊꯣꯛꯂꯒ ꯑꯩꯈꯣꯏ ꯁꯥꯔꯒꯤ ꯌꯨꯝꯗ ꯂꯥꯛꯇꯨꯅ ꯑꯅꯥꯕꯁꯦ ꯌꯦꯡꯕ ꯄꯥꯝꯃꯤ꯫" ꯀꯤꯁꯣꯔ ꯍꯔꯥꯎꯏ꯫ "ꯑꯗꯨꯅꯤ ꯑꯩꯒꯤ ꯑꯄꯥꯝꯕꯁꯨ꯫ ꯃꯇꯝ ꯈꯤꯇꯪꯗꯤ ꯋꯥꯔꯁꯨ ꯋꯥꯅ ꯂꯥꯛꯄꯤꯔꯣ꯫ ꯆꯥꯔꯖ ꯑꯩꯈꯣꯏꯅ ꯈꯪꯅ ꯑꯗꯨꯝ ꯊꯤꯖꯒꯦ꯫ ꯌꯥꯝꯃꯤ ꯌꯥꯝꯗꯦ ꯍꯥꯏꯔꯣꯏ, ꯄꯤꯌꯨ ꯍꯥꯏꯔꯤꯈꯩ ꯄꯤꯅꯤ꯫ ꯌꯥꯔꯒꯗꯤ ꯏꯆꯥꯒ ꯆꯥꯟꯅꯕ ꯗꯣꯛꯇꯔ ꯑꯃ ꯊꯥꯕꯤꯔꯛꯂꯣ꯫ ꯑꯌꯥꯝꯕꯅ ꯃꯥꯒ ꯂꯣꯏꯅꯍꯟꯅꯤꯡꯉꯤ꯫ ꯇꯣꯉꯥꯟꯅ ꯑꯇꯣꯞꯄ ꯑꯩꯒꯤ ꯊꯕꯛꯅ ꯌꯦꯠꯁꯤꯟꯗꯅꯕ ꯑꯩ ꯏꯆꯥꯒꯤꯗꯃꯛ ꯌꯨꯝ ꯑꯃꯗ ꯑꯣꯏꯅ ꯂꯩꯅꯕ ꯁꯦꯝ ꯁꯥꯖꯔꯒꯦ꯫ ꯑꯩꯒꯤ ꯁꯥꯏꯠꯇꯒꯤ ꯁꯤꯃ ꯋꯥꯠꯂꯦ ꯍꯥꯏꯕꯗꯨꯃ ꯂꯩꯍꯜꯂꯛꯂꯣꯏ꯫" ꯍꯔꯥꯎ ꯍꯔꯥꯎꯅ ꯑꯁꯨꯝꯅ ꯐꯤꯔꯦꯞꯄꯅ ꯍꯧꯗꯣꯔꯛꯄ ꯋꯥꯗꯨꯃꯁꯨ ꯌꯥꯅꯗꯨꯅ ꯀꯤꯁꯣꯔꯗꯤ ꯊꯣꯛꯈ꯭ꯔꯦ ꯍꯥꯏꯕꯕꯨ, ꯖꯣꯏꯗꯤ ꯃꯆꯥꯅꯨꯄꯥꯅ ꯄꯤꯈꯤꯕ ꯄꯥꯎꯈꯨꯝꯗꯣ ꯌꯥꯅꯤꯡꯕ ꯈꯔ ꯋꯥꯠꯂꯒ ꯂꯩꯊꯍꯧꯏ꯫ ꯅꯤꯡꯈꯣꯝꯕꯗꯤ ꯃꯍꯥꯛ ꯆꯠꯂꯣ ꯍꯥꯏꯔꯛꯅꯤ ꯍꯥꯏꯕꯒꯤ ꯍꯔꯥꯎꯕ ꯍꯧꯈ꯭ꯔꯦ꯫ ꯃꯥꯅ ꯎꯔꯤꯕꯁꯨ ꯄꯩꯁꯥ ꯈꯛꯇꯅꯤ꯫ ꯖꯣꯏꯅ, "ꯔꯤꯛꯁ ꯑꯩꯈꯣꯏꯅ ꯆꯥꯎꯅ ꯂꯧꯁꯤꯟꯕꯒꯤ ꯃꯊꯧ ꯇꯥꯗꯦ꯫" ꯐꯤꯔꯦꯞꯄꯁꯨ ꯃꯄꯥꯗ ꯀꯧꯔꯝꯗꯦ, ꯄꯥꯕꯨꯡ ꯍꯥꯏꯅ, "Sir, please give me just 3 week, ꯁꯨꯞꯅꯇꯒꯤ ꯍꯞꯇꯥ 3ꯈꯛ꯫ ꯅꯤꯌꯣꯝ ꯅꯠꯇꯕ ꯊꯕꯛꯇꯤ ꯑꯩ ꯌꯦꯁ ꯍꯥꯏꯕ ꯉꯝꯃꯣꯏ꯫ ꯑꯩ ꯑꯃ ꯂꯩꯅ ꯂꯩꯅ ꯉꯔꯥꯡꯈꯛ ꯂꯥꯛꯄ ꯅꯪꯅ ꯐꯤꯔꯦꯞ ꯑꯃ ꯁꯠ ꯅꯇꯣꯝꯇ ꯂꯧꯔꯒ ꯑꯩꯈꯣꯏꯅ ꯐꯣꯂꯣ ꯇꯧ ꯍꯥꯏꯕꯗꯨ ꯌꯥꯔꯣꯏ꯫ ꯅꯪꯅ ꯄꯤꯊꯣꯛꯈꯤꯕ ꯄꯥꯎꯈꯨꯝ ꯑꯩꯅ ꯌꯥꯕ ꯉꯝꯗꯦ꯫" ꯅꯤꯡꯈꯣꯝꯕ ꯐꯤꯔꯦꯞꯄꯒꯤ ꯃꯇꯦꯡ ꯄꯥꯡꯂꯛꯏ꯫ "ꯁꯥꯔ, ꯑꯩꯈꯣꯏꯅ ꯋꯥꯅ ꯍꯣꯠꯅꯔꯛꯂꯒ ꯏꯔꯥꯏ ꯂꯥꯏꯅ ꯐꯔꯝꯗꯥꯏꯗ ꯑꯇꯣꯞꯄꯗ ꯁꯤꯟꯅ ꯊꯣꯛꯈꯤꯕꯁꯦ ꯑꯩ ꯏꯁꯥꯃꯛꯁꯨ ꯄꯥꯝꯖꯗꯦ꯫ ꯑꯗꯨꯅ ꯗꯣꯛꯇꯔ ꯐꯤꯔꯦꯞꯄꯒꯤ ꯗꯤꯁꯤꯖꯟꯁꯤ ꯑꯩꯁꯨ ꯌꯥꯖꯩ꯫" ꯖꯣꯏꯅ, "ꯑꯣꯀꯦ, ꯐꯥꯏꯟ꯫ ꯑꯅꯥꯕꯁꯤꯕꯨ ꯋꯥꯅ ꯍꯣꯠꯅꯔꯤꯕ ꯅꯈꯣꯏ ꯑꯅꯤꯅ ꯋꯥꯈꯜ ꯃꯥꯟꯅꯔꯕꯅꯤꯅ ꯑꯩ ꯌꯦꯠꯂꯔꯣꯏ꯫ ꯃꯥꯏ ꯄꯥꯛꯅꯕ ꯉꯝꯅꯕ ꯍꯣꯠꯅꯔꯣ ꯍꯞꯇꯥ 3ꯁꯤꯗ꯫ ꯁꯤꯗꯩ ꯍꯦꯟꯅ ꯑꯩ ꯃꯇꯝ ꯄꯤꯕ ꯉꯝꯃꯣꯏ꯫ ꯍꯞꯇꯥ 3ꯁꯤꯗ ꯄꯦꯁꯦꯟꯁꯤꯅ ꯑꯦꯛꯁꯄꯦꯛ ꯇꯧꯔꯨꯕ ꯆꯥꯡꯗ ꯐꯔꯛꯄ ꯊꯣꯛꯂꯕꯗꯤ ꯃꯈꯥ ꯇꯥꯅ ꯑꯩ ꯑꯌꯥꯕ ꯁꯣꯏꯗꯅ ꯄꯤꯒꯅꯤ ꯃꯥꯕꯨ ꯌꯦꯡꯅꯕ꯫" ꯐꯤꯔꯦꯞꯄ ꯈꯤꯇꯪ ꯍꯔꯥꯎꯏ ꯃꯄꯥꯅ ꯌꯥꯔꯛꯄꯅ꯫ "Thank you, sir." ꯁꯣꯝꯗ ꯂꯣꯀꯞꯇ ꯋꯥꯍꯪ ꯄꯥꯎꯍꯪ ꯇꯧꯅꯕ ꯄꯤꯕꯥꯁꯨ ꯂꯩꯔꯝꯃꯤ꯫ ꯈꯔ ꯊꯤꯅꯁꯨ ꯐꯨꯔꯦ ꯃꯥꯅ ꯀꯩꯝꯇ ꯀꯥꯡꯊꯣꯔꯛꯇꯕꯗꯨꯗ꯫ ꯀꯥꯡꯊꯣꯔꯛꯂꯁꯨ ꯊꯥꯖꯔꯔꯣꯏ, ꯑꯁꯤꯅ ꯑꯗꯨꯝ ꯍꯦꯟꯅ ꯈꯨꯗꯣꯡ ꯊꯤꯔꯅꯤ ꯍꯥꯏꯕꯁꯤꯃ ꯃꯥ ꯋꯥꯍꯩ ꯑꯃꯐꯥꯎ ꯀꯥꯡꯊꯣꯛꯂꯝꯗꯦ꯫ ꯐꯨꯕ ꯌꯥꯕ ꯐꯨꯔꯦ, ꯎꯄꯥꯏ ꯂꯩꯇꯕꯗꯩ ꯁꯤꯕ ꯇꯥꯔꯦ ꯍꯥꯏꯅ ꯐꯨꯕ ꯇꯣꯛꯈ꯭ꯔꯦ꯫ ꯃꯁꯥꯗꯨ ꯃꯌꯥꯝ ꯆꯪꯗꯅ ꯐꯨꯔꯨꯕꯒꯤ ꯆꯩꯅꯥ ꯃꯌꯥꯝꯗꯨꯅ ꯐꯤꯚꯔ ꯇꯧꯔꯕꯅꯤ꯫ ꯃꯇꯥꯏꯋꯥꯏꯗ ꯇꯥꯁꯤꯜꯂꯒ ꯃꯃꯤꯠꯐꯥꯎ ꯄꯥꯡꯕ ꯉꯝꯗꯅ ꯇꯥꯗꯨꯅ ꯂꯩꯈꯤ꯫ ꯑꯋꯥꯕ ꯃꯌꯥꯝ ꯃꯔꯛꯇ ꯇꯥꯝꯅꯥꯒꯤ ꯏꯄꯪ ꯄꯪꯕ ꯃꯇꯧ ꯎꯔꯛꯄꯗ ꯏꯆꯣꯛ ꯆꯣꯛꯊꯅ ꯅꯣꯛꯃꯤ ꯅꯣꯛꯃꯤ ꯇꯧꯖꯕꯅꯤ꯫ ꯆꯩꯅꯥ ꯐꯥꯎ ꯈꯤꯇꯪ ꯀꯥꯎꯔꯝꯃꯤ꯫ ꯐꯤꯔꯣꯏꯅꯕ ꯃꯤꯠꯌꯦꯡꯗꯨꯅ ꯐꯥꯎꯕ ꯃꯄꯨꯡ ꯐꯥꯅ ꯃꯉꯣꯟꯗ ꯌꯦꯡꯕ ꯉꯝꯗꯅ ꯂꯩꯍꯧꯕꯤꯗꯣ ꯅꯤꯡꯁꯤꯡꯕꯅ ꯆꯩꯅꯥ ꯃꯌꯥꯝꯁꯦ ꯀꯣꯛꯅꯕ ꯍꯤꯗꯥꯛ ꯑꯣꯏꯔꯦ ꯃꯥꯒꯤꯗꯤ꯫ ꯇꯥꯝꯅꯥꯁꯦ ꯉꯥꯎꯗ꯭ꯔꯕꯁꯨ ꯃꯌꯥꯝꯒ ꯃꯥꯟꯅꯕ ꯈꯔ ꯋꯥꯠꯄ, ꯋꯥ ꯉꯥꯡꯕꯗ ꯕ꯭ꯔꯦꯛ ꯂꯩꯇꯕ, ꯁꯤꯅ ꯅꯨꯄꯥꯗ ꯍꯥꯏꯕ ꯌꯥꯕ ꯋꯥ, ꯁꯤꯅ ꯅꯨꯄꯤꯗ ꯍꯥꯏꯒꯗꯕ ꯋꯥ ꯑꯃꯨꯛꯃꯨꯛꯁꯨ ꯈꯪꯗꯦ꯫ ꯃꯌꯥꯝ ꯃꯔꯛꯇ, ꯃꯤꯌꯥꯝ ꯇꯤꯟꯕ ꯃꯔꯛꯇꯁꯨ ꯑꯃꯨꯛꯇ ꯂꯩꯇ꯭ꯔꯤꯕꯅ ꯃꯆꯤꯟ ꯀꯜꯂꯁꯨ ꯃꯤꯗꯤ ꯈꯔ ꯀꯤ꯫ ꯄꯨꯝꯅꯃꯛ ꯃꯥꯅ ꯀꯨꯞꯅ ꯈꯪꯕꯅ ꯇꯥꯝꯅꯥꯒꯤꯇ ꯈꯟꯕꯗ ꯋꯥꯖꯕꯅꯤ꯫ ꯅꯤꯡꯈꯣꯝꯕꯒꯤ ꯑꯍꯦꯟꯕ ꯂꯝꯆꯠꯇꯣ ꯇꯥꯝꯅꯥꯁꯨ ꯂꯩꯕꯅ ꯃꯍꯥꯛꯅ ꯅꯤꯡꯈꯣꯝꯕꯕꯨ ꯄꯦꯟꯅ ꯐꯨꯈꯤꯕꯅꯤ꯫ ꯇꯥꯝꯅꯥꯗ ꯀꯤꯍꯟ ꯈꯪꯍꯟꯅꯕ ꯇꯧꯔꯝꯒꯗ꯭ꯔꯥ ꯍꯥꯏꯕꯒꯤ ꯆꯤꯡꯅꯕꯁꯨ ꯂꯩꯈꯤꯕꯅ꯫ ꯄꯤꯕꯥ ꯇꯞꯅ, "ꯅꯪꯕꯨ ꯃꯐꯝꯗꯨꯗꯒꯤ ꯑꯩꯅ ꯂꯧꯊꯣꯛꯀꯦ ꯍꯥꯏꯅ ꯋꯥꯁꯛꯏꯕꯁꯦ ꯉꯝꯒꯅꯤꯗꯤ ꯊꯥꯖꯗ꯭ꯔꯦ꯫ ꯑꯩꯅ ꯁꯤꯗ ꯂꯩꯊꯣꯛꯑꯗꯤ ꯅꯪꯒꯤ ꯑꯔꯣꯟꯕ ꯋꯥꯔꯤ ꯈꯪꯕ, ꯅꯪꯒꯤꯗꯃꯛ ꯂꯦꯞꯄꯤꯕ ꯀꯅꯥ ꯑꯃꯁꯨ ꯂꯩꯔꯔꯣꯏ ꯈꯜꯂꯨꯕꯗ ꯑꯩ ꯄꯨꯅꯥ ꯆꯦꯠꯅ ꯂꯣꯟꯁꯤꯜꯂꯤꯕ ꯆꯥꯎꯔꯕ ꯊꯣꯡꯁꯦ ꯐꯛꯀꯥꯏꯔꯒ ꯅꯅꯥꯛꯇꯁꯨ ꯆꯦꯟꯅꯤꯡꯉꯤ꯫ ꯅꯪꯒꯤ ꯂꯩꯍꯧꯕ ꯅꯇꯧꯗꯨꯅ ꯑꯩꯕꯨ ꯇꯠꯇꯅ ꯀꯧꯕ ꯂꯦꯞꯄꯨ ꯇꯥꯝꯅ꯫" ꯄꯦꯁꯦꯟ ꯗꯤꯟꯅꯔ ꯄꯤꯖꯔꯕ ꯇꯨꯡꯗ ꯁ꯭ꯇꯥꯐꯁꯤꯡꯗꯣ ꯑꯃꯅꯤ ꯍꯥꯟꯅ ꯆꯥꯛ ꯆꯥꯔꯝꯃꯤ꯫ ꯄꯨꯂꯞꯅꯗꯤ ꯆꯥꯔꯝꯗꯦ, ꯈꯔ ꯑꯃꯅ ꯁꯦꯟꯅꯍꯜꯂꯝꯃꯤ꯫ ꯃꯈꯣꯏꯗꯤ ꯃꯌꯨꯝꯗ ꯑꯦꯟꯁꯥꯡ ꯄꯨꯅꯔꯛꯏ, ꯆꯥꯛ ꯈꯔ ꯀꯧꯕ, ꯄꯨꯅꯔꯛꯇꯕꯅ ꯑꯗꯨꯝ ꯁꯣꯝꯗꯒꯤ ꯆꯥꯕꯁꯨ ꯌꯥꯔꯝꯃꯤ꯫ ꯕꯣꯔꯤꯁꯅ ꯀꯣꯕꯤ ꯂꯩꯒ ꯉꯥꯒ ꯊꯣꯡꯕꯗꯣ ꯁ꯭ꯄꯨꯟꯅ ꯈꯔ ꯀꯣꯠꯂꯒ ꯊꯕꯥꯗ ꯄꯤꯔꯛꯄꯗ, ꯊꯣꯏꯅ ꯑꯦꯟꯁꯥꯡ ꯀꯣꯟꯗꯨ ꯁꯠ ꯂꯧꯔꯒ ꯃꯥꯒꯤ ꯁꯔꯨꯛ ꯀꯣꯠꯊꯔꯝꯃꯤ꯫ ꯁꯣꯅꯤꯀꯥ ꯄꯤꯖꯅꯤꯡꯕꯒꯤ ꯕꯣꯔꯤꯁꯅ ꯉꯥ ꯊꯣꯡꯕꯗꯣ ꯊꯕꯥꯒꯤ ꯅꯥꯛꯇ ꯄꯨꯁꯤꯟꯕꯅꯤ꯫ ꯁꯣꯅꯤꯀꯥꯒ ꯊꯕꯥꯒ ꯅꯛꯅ ꯐꯝꯃꯤꯟꯅꯕꯒꯤ ꯊꯣꯏꯅ ꯍꯥꯟꯅ ꯁꯠ ꯂꯧꯈꯤꯕꯗꯨꯗ ꯌꯦꯡꯈ꯭ꯔꯒ, "ꯊꯨꯈ꯭ꯔꯦꯍꯦ ꯃꯈꯨꯠꯁꯦ, ꯃꯦꯆꯤꯟꯗꯩ ꯈꯔ ꯍꯦꯜꯂꯦ꯫ ꯑꯩꯅ ꯈꯔ ꯈꯔ ꯂꯛꯅꯕꯤꯕꯁꯤꯗ, ꯀꯣꯏꯕꯒ ꯈꯔ ꯄꯨꯕꯤꯕꯁꯤꯗ, ꯑꯩꯁꯦ ꯍꯥꯖꯃꯣꯂꯥꯅꯦꯅ ꯑꯁꯦꯡꯕꯩ ꯈꯜꯂꯕ ꯀꯩꯅꯣ?" ꯊꯣꯏꯗꯨ ꯈꯤꯇꯪ ꯏꯀꯥꯏꯔꯝꯃꯤ꯫ ꯃꯥꯅ ꯕꯣꯔꯤꯁꯁꯦ ꯈꯔꯁꯨ ꯍꯣꯞ ꯆꯥꯖꯕꯒꯤ ꯏꯀꯥꯏꯕꯅꯤ꯫ ꯕꯣꯔꯤꯁꯇꯤ ꯋꯥ ꯉꯥꯡꯕꯗ ꯕꯦꯔꯥ ꯂꯩꯇꯕꯒꯤ ꯀꯩꯁꯨ ꯈꯟꯗꯅ ꯉꯥꯡꯕꯅꯤ꯫ ꯊꯣꯏ ꯏꯀꯥꯏꯔꯁꯨ ꯃꯆꯤꯟ ꯑꯗꯨꯝ ꯈꯨꯝꯃꯤ꯫ "ꯅꯪꯒꯤꯁꯦ ꯉꯥ ꯊꯣꯡꯕ ꯑꯣꯏꯕꯁꯤꯗ ꯈꯔ ꯆꯥꯕꯤꯒꯦ ꯇꯧꯕꯅꯤ ꯏꯕꯨꯡꯉꯣ꯫" ꯊꯣꯏꯒꯤ ꯁꯂꯥꯠ ꯁꯦꯝꯃꯛꯄꯗꯣ ꯕꯣꯔꯤꯁꯅ ꯈꯔ ꯂꯧꯔꯒ ꯆꯥꯏ꯫ "ꯅꯪꯅ ꯁꯦꯝꯃꯛꯄ ꯃꯥꯟꯗꯦ ꯁꯂꯥꯠꯁꯦ꯫" ꯊꯣꯏꯅ, "ꯃꯤꯅ ꯊꯣꯡꯕ ꯊꯥꯛꯄ ꯇꯧꯔꯒꯅꯦ ꯆꯥꯕ ꯃꯤꯔꯦꯝ ꯅꯠꯇꯦ ꯑꯩ꯫" ꯕꯣꯔꯤꯁꯅ ꯁꯂꯥꯠꯁꯦ ꯄꯥꯝꯖꯕꯒꯤ ꯑꯗꯨꯝ ꯁꯦꯝꯃꯒ ꯊꯣꯏꯅ ꯄꯨꯔꯛꯄꯅꯤ꯫ ꯃꯥꯗꯤ ꯀꯌꯥ ꯄꯥꯝꯗꯦ꯫ ꯑꯗꯨꯕꯨ ꯃꯥꯅ ꯄꯥꯝꯖꯕꯒꯤ ꯁꯦꯝꯃꯒ ꯄꯨꯔꯛꯄ ꯑꯣꯏꯅ ꯎꯍꯜꯂꯝꯃꯤ ꯃꯍꯧꯁꯥꯗꯒꯤꯁꯨ꯫ ꯑꯗꯨꯅ ꯃꯌꯥꯝꯅꯗꯤ ꯊꯣꯏꯁꯦ ꯁꯂꯥꯠ ꯌꯥꯝ ꯄꯥꯝꯃꯤ ꯍꯥꯏꯅ ꯈꯟꯅꯕꯅꯤ꯫ ꯊꯕꯥꯅ, "ꯑꯩꯈꯣꯏ ꯊꯣꯏꯍꯣꯏꯗꯤ ꯃꯅꯥ ꯃꯁꯤꯡꯗ ꯆꯣꯞꯄꯅꯤꯅ ꯂꯥꯏꯅꯥ ꯇꯤꯟꯅꯥꯒ ꯑꯃꯠꯇ ꯆꯦꯜꯂꯝꯗꯧ ꯃꯥꯟꯗ꯭ꯔꯦ꯫" ꯕꯣꯔꯤꯁꯅ, "ꯊꯣꯏꯗ ꯅꯠꯇꯦꯗ, ꯑꯗꯨꯗꯤ ꯑꯩꯁꯨꯅꯦ ꯏꯆꯦ ꯊꯕꯥ꯫" ꯁꯣꯅꯤꯀꯥꯗ ꯑꯃꯨꯛ ꯌꯦꯡꯂꯒ, "ꯁꯣꯅꯤꯀꯥ, ꯉꯥ ꯊꯣꯡꯕꯁꯦ ꯈꯔ ꯌꯥꯝ ꯆꯥꯁꯤꯜꯂꯣ, ꯍꯥꯎꯕꯅꯤ꯫ ꯃꯇꯨꯝꯈꯩ ꯂꯣꯏꯅ ꯈꯜꯂꯒ ꯊꯑꯣꯏꯅ ꯄꯨꯔꯛꯏꯅꯤꯀꯣ꯫" ꯁꯣꯅꯤꯀꯥ ꯅꯣꯛꯏ꯫ "ꯍꯣꯏ꯫" ꯊꯕꯥꯅ, "ꯕꯣꯔꯤꯁ, ꯅꯪꯅ ꯊꯧꯔꯤꯕ ꯕꯨꯂꯦꯠꯁꯤꯕꯨ ꯑꯅꯧꯕꯔꯣ? ꯐꯖꯩꯅꯦ, ꯀꯌꯥꯗ ꯂꯧꯔꯤꯅꯣ?" ꯕꯣꯔꯤꯁꯅ, "80K ꯊꯝꯃꯒ EMI ꯍꯨꯟꯕꯅꯤꯗ꯫ ꯀꯦꯁ ꯑꯣꯏꯅ ꯂꯧꯕ ꯅꯠꯇꯦ, 21 ꯈꯔ ꯍꯦꯜꯂꯦ ꯀꯦꯁꯇ ꯂꯧꯔꯗꯤ꯫" ꯊꯣꯏꯅ, "ꯅꯪꯅꯕꯨꯗꯤ ꯕꯨꯂꯦꯠ ꯊꯧꯔꯕꯅꯤ, ꯄꯣꯁ ꯇꯥꯔꯕꯅꯤ ꯀꯥꯏꯅ ꯈꯜꯂꯝꯅꯤ꯫ ꯑꯍꯨꯕ ꯑꯩꯈꯣꯏꯗꯤ ꯃꯤꯠꯁꯦ ꯅꯥꯔꯦꯍꯦ꯫ ꯒꯥꯔꯤꯅ ꯅꯪ ꯊꯧꯔꯤꯔꯥ, ꯅꯪꯅ ꯒꯥꯔꯤ ꯊꯧꯔꯤꯔꯥ ꯈꯟꯗꯣꯛꯐꯝꯒ ꯈꯪꯗꯗꯅ ꯀꯟꯐ꯭ꯌꯨꯁ ꯆꯠꯍꯜꯂꯦ꯫" ꯕꯣꯔꯤꯁꯅ, "ꯁꯛꯊꯤꯕꯤ, ꯅꯪ ꯀꯩ ꯈꯪꯗꯅ? ꯊꯤꯅ ꯉꯥꯡꯉꯁꯨ ꯀꯞꯈꯤꯅꯤ꯫ ꯃꯤ ꯁꯤꯗꯕꯗꯤ ꯊꯧꯅꯥ ꯐꯩ꯫ ꯑꯩꯅ ꯃꯥ ꯁꯤꯗꯔꯨꯔꯒꯅ ꯔꯦꯁꯔꯨꯝꯗ ꯀꯞꯄ ꯂꯩꯔꯝꯃꯤ꯫ ꯃꯁꯛꯁꯤꯒ ꯁꯥꯎꯠ ꯐꯤꯂꯝꯒꯤ ꯕꯦꯠ ꯅꯨꯄꯤ ꯍꯦꯛ ꯃꯥꯜꯂꯗꯅ, ꯃꯨꯊꯤ ꯍꯦꯛ ꯊꯤꯔꯗꯅ꯫" ꯊꯣꯏꯁꯨ ꯆꯥꯛꯇꯨ ꯁꯥꯏꯅ ꯁꯥꯏꯅ, "ꯃꯤ ꯃꯤꯁ ꯃꯅꯤꯄꯨꯔ ꯊꯣꯛꯇꯣꯏꯅꯤ꯫ ꯅꯪ ꯀꯩ ꯈꯪꯗꯅ? ꯍꯌꯦꯡ ꯑꯩꯅ ꯃꯤꯁ ꯋꯥꯔꯜꯒꯤ ꯇꯥꯏꯇꯜꯒ ꯐꯪꯉꯀꯥꯟꯗ ꯑꯣꯇꯣꯒ꯭ꯔꯥꯐ ꯑꯝꯇ ꯀꯥꯏꯅ ꯂꯦꯞꯄꯝꯅꯨꯀꯣ꯫ ꯅꯪ ꯍꯦꯛ ꯂꯩꯔꯝꯕꯗꯅꯦ ꯔꯥꯎꯟ ꯀꯤꯛ ꯑꯃ ꯄꯥꯏꯔꯒꯅꯦ ꯅꯌꯥ ꯇꯦꯛꯅꯕ ꯀꯥꯎꯔꯛꯀꯦꯕ꯫ ꯐꯨꯅꯕ ꯇꯝꯕ ꯆꯠꯄ ꯍꯧꯔꯦ꯫ ꯅꯪꯗꯤ ꯃꯤꯁ ꯃꯅꯤꯄꯨꯔ ꯊꯣꯛꯅꯦꯅ ꯃꯦꯀꯞꯁꯦ ꯇꯤꯡꯀꯨꯜꯗ ꯇꯝꯃꯦ ꯍꯥꯏꯗꯥꯏꯅꯦ? ꯐꯤꯒꯔ ꯐꯖꯅꯕ WT dozen ꯗꯣꯖꯟꯁꯨ ꯂꯩꯔꯒ ꯊꯝꯃꯦ ꯍꯥꯏꯗꯥꯏ? ꯗꯥꯏꯇꯤꯡꯁꯨ ꯐꯖꯅ ꯇꯧꯋꯦ, ꯉꯥ ꯌꯦꯟ ꯊꯣꯡꯕꯗ ꯆꯥꯛ ꯄꯨꯈꯝ ꯑꯅꯤ ꯆꯥꯏꯌꯦꯅ ꯍꯥꯏꯁꯦ ꯆꯨꯝꯕ꯭ꯔꯥ? ꯀꯜꯂꯛꯄ꯭ꯔꯣ ꯅꯪ? ꯑꯩꯅ ꯃꯤꯁ ꯊꯣꯛꯎꯗꯣꯏꯁꯤꯗꯤꯅꯦ ꯐꯤꯒꯔ ꯈꯛꯀꯤ ꯅꯠꯇꯦ, ꯃꯤꯁ ꯆꯕꯤ ꯇꯥꯏꯇꯜ ꯂꯧꯅꯕꯅꯤ꯫ ꯅꯪꯅꯕꯨ ꯆꯕꯤ ꯐꯖꯔꯅꯤ꯫ ꯅꯪꯅ ꯅꯣꯏꯔꯗꯤ ꯁꯤꯟꯇꯦꯛꯁ ꯗꯔꯝ ꯃꯀꯛ ꯃꯥꯟꯗꯣꯏꯅꯦ ꯈꯪꯗ꯭ꯔꯤ꯫ ꯆꯕꯤꯒ ꯄꯨꯛꯆꯥꯏ꯫ ꯃꯤꯁ ꯁꯤꯟꯇꯦꯛꯁ, ꯃꯤꯁ ꯀꯣꯔꯐꯨ, ꯃꯤꯁ ꯁꯅꯥꯕꯨꯟꯒꯤ ꯐꯦꯁꯟ ꯁꯣ ꯁꯤꯜꯂꯛꯄ ꯑꯣꯏꯅ ꯉꯥꯏꯌꯨ꯫ ꯁꯣꯅꯤꯀꯥꯅ, "ꯌꯥꯔꯦ ꯌꯥꯔꯦ, ꯍꯧꯒꯠꯅꯕ ꯇꯧꯔꯁꯤ꯫ ꯆꯥꯗ꯭ꯔꯤꯕ ꯀꯥꯡꯕꯨꯁꯨ ꯂꯥꯝꯅꯔꯝꯅꯤ꯫" ꯐꯤꯔꯦꯞꯄꯗꯤ ꯆꯥꯛ ꯄꯨꯔꯛꯇꯦ, ꯄꯦꯁꯦꯟꯁꯤꯡꯒ ꯑꯦꯟꯁꯥꯡ ꯄꯨꯟꯗꯨꯅ ꯆꯥꯔꯝꯃꯤ꯫ ꯀꯣꯟꯗꯨꯁꯨ ꯍꯥꯎꯁꯀꯤꯄꯤꯡꯒꯤ ꯃꯤ ꯉꯥꯏꯔꯨꯗꯦ꯫ ꯃꯥꯅ ꯂꯣꯏꯁꯤꯜꯂꯝꯂꯒ ꯆꯥꯛ ꯊꯣꯛꯄꯩ ꯉꯥꯏꯍꯥꯛ ꯐꯝꯃꯤ꯫ ꯃꯌꯥꯝ ꯃꯔꯛꯇꯒ ꯐꯝꯂꯨꯗꯦ, ꯃꯥꯒꯤ ꯀꯦꯕꯤꯟꯗꯅꯤ꯫ ꯐꯣꯟ ꯄꯨꯊꯣꯛꯂꯒ SPꯗ ꯂꯥꯏꯟ ꯂꯧꯅꯩ꯫ ꯊꯧꯗꯣꯛꯇꯨꯒꯤ ꯃꯔꯝꯗ ꯀꯣꯔꯠꯇ ꯍꯤꯌꯥꯔꯤꯡꯒꯤ ꯄꯨꯊꯣꯛꯀꯅꯤ ꯍꯥꯏꯗꯨꯅꯁꯨ ꯍꯥꯏꯔꯛꯂꯝꯃꯤ ꯍꯌꯦꯡ꯫ ꯁꯥꯔ, ꯑꯦꯛꯁꯀ꯭ꯌꯨꯁ ꯇꯨ, ꯈꯨꯠ ꯌꯥꯝ ꯀꯟꯅ ꯊꯥꯕꯤꯔꯨꯅꯨ꯫ ꯑꯁꯤ ꯑꯅꯥ ꯊꯣꯛꯈ꯭ꯔꯗꯤ ꯑꯩꯈꯣꯏꯁꯨ ꯅꯨꯡꯉꯥꯏꯇꯦ꯫ ꯌꯥꯔꯤꯈꯩ ꯏꯪꯅ ꯇꯞꯅ ꯇꯧꯁꯤ꯫ ꯈꯔꯗꯤ ꯐꯨꯈ꯭ꯔꯦ, ꯑꯗꯨꯕꯨ ꯃꯔꯤꯡꯖꯦꯜ ꯌꯥꯝ ꯈꯥꯏ, ꯃꯔꯣꯜ ꯆꯨꯝꯃꯨ ꯌꯥꯗꯦ꯫ ꯐꯔꯦ, ꯍꯌꯦꯡ ꯀꯣꯔꯠꯇ ꯊꯦꯡꯅꯔꯁꯤ꯫ ꯑꯩꯁꯨ ꯉꯥꯏꯍꯥꯛꯇ ꯄꯣꯊꯥꯈꯤꯒꯦ, ꯋꯥꯔꯦ, ꯊꯕꯛꯁꯨ ꯍꯜꯂꯛꯄꯗ ꯉꯥꯏꯔꯤ꯫ ꯍꯣꯏ ꯁꯥꯔ꯫ ꯍꯥꯏꯔꯒ ꯐꯣꯟꯗꯨ ꯅꯥꯀꯣꯡꯗꯒꯤ ꯊꯥꯡꯊꯔꯒ ꯀꯛꯊꯠꯂꯤ꯫ ꯅꯣꯇꯤꯐꯤꯀꯦꯁꯟꯗ ꯃꯦꯁꯦꯖ ꯔꯤꯀ꯭ꯋꯦꯁ ꯂꯩꯔꯤꯗꯨꯗ ꯆꯪꯉꯤ꯫ ꯊꯥꯖꯔꯨꯗꯦ ꯃꯤꯁꯛꯇꯨꯅ ꯁꯨꯃꯥꯏꯅ ꯃꯦꯁꯦꯖ ꯊꯥꯔꯛꯑꯝꯕꯁꯦ꯫ ꯆꯍꯤ ꯐꯅ ꯌꯥꯝ ꯌꯥꯝꯂꯦ ꯄꯥꯎ ꯐꯥꯎꯅꯔꯨꯗꯕ꯫ ꯍꯟꯗꯛꯁꯤ ꯃꯥꯒꯤ ꯋꯥꯈꯜ ꯈꯔ ꯀꯥꯎꯊꯣꯛꯂꯕꯅꯤ ꯃꯁꯥꯒꯤ ꯃꯊꯧ ꯃꯌꯥꯝꯁꯤꯗ꯫ ꯑꯗꯨꯕꯨ ꯇꯦꯛꯁꯇꯨꯅ ꯃꯔꯝ ꯑꯣꯏꯔꯒ ꯑꯃꯨꯛꯁꯨ ꯅꯤꯡꯁꯤꯡꯍꯜꯂꯕꯅꯤ꯫ ꯁꯤꯟ ꯐꯥꯎꯕ ꯇꯧꯕ ꯇꯟꯕꯒꯤ ꯇꯧꯔꯝꯗꯦ꯫ ꯐꯣꯟꯗꯨ ꯊꯅꯝꯂꯒ ꯍꯧꯒꯠꯂꯛꯂꯦ꯫ ꯊꯣꯡ ꯍꯦꯛ ꯍꯥꯡꯗꯣꯛꯄꯒ ꯇꯥꯝꯅꯥ ꯍꯨꯠ ꯄꯥꯏꯁꯤꯜꯂꯛꯏ꯫ "ꯃꯖꯥꯏꯕꯦꯝꯃ, ꯀꯩꯗꯧꯔꯦ?" ꯇꯥꯝꯅꯥ ꯀꯩꯁꯨ ꯍꯥꯏꯗꯕꯤ ꯆꯪꯁꯤꯜꯂꯛꯂꯒ ꯗꯣꯛꯇꯔꯗꯨꯒꯤ ꯇꯦꯕꯜꯗꯨꯗ ꯂꯩꯔꯤꯕꯁꯤꯡꯗꯨ ꯌꯦꯡꯂꯝꯃꯤ, ꯃꯈꯨꯠꯅ ꯑꯃꯃꯝꯇꯪ ꯄꯥꯏꯔꯒ꯫ "ꯗꯣꯛꯇꯔꯒꯤ ꯁ꯭ꯇꯐ ꯑꯝꯇ ꯁꯣꯛꯀꯅꯨ, ꯑꯗꯨꯒ ꯑꯩꯒꯤ ꯀꯦꯕꯤꯟꯗꯁꯨ ꯀꯣꯏꯆꯪ ꯆꯪꯒꯅꯨ꯫ ꯗꯣꯛꯇꯔ ꯅꯣꯏꯅ ꯆꯥꯎꯔꯤꯁꯦ ꯑꯅꯥꯕ ꯑꯩꯈꯣꯏ ꯂꯩꯕꯒꯤꯅꯤ ꯍꯥꯏꯕꯁꯨ ꯀꯥꯎꯒꯅꯨ꯫ Take a seat." ꯃꯤꯠꯌꯦꯡ ꯌꯥꯎꯅ ꯍꯥꯏꯔꯛꯄꯗꯨꯗ ꯐꯝꯃꯨ ꯍꯥꯏꯔꯛꯄꯅꯤ ꯆꯤꯡꯅꯗꯨꯅ ꯆꯤꯌꯔ ꯑꯃꯗ ꯐꯝꯃꯝꯃꯤ꯫ ꯐꯤꯔꯦꯞꯄꯁꯨ ꯃꯥꯒꯤ ꯆꯤꯌꯔꯗꯨꯗ ꯍꯟꯖꯤꯜꯂꯒ ꯐꯝꯊꯔꯛꯂꯦ꯫ "ꯑꯩꯒꯤ ꯅꯥꯛꯇ ꯆꯪꯉꯛꯏꯁꯦ ꯅꯪ ꯀꯔꯤ ꯍꯥꯏꯅꯤꯡꯒꯦ?" ꯇꯥꯝꯅꯥꯁꯨ ꯇꯞꯅ ꯑꯔꯣꯟꯕ ꯑꯃ ꯈꯪꯍꯟꯅꯤꯡꯕꯒꯤ ꯃꯑꯣꯡꯗ, ꯇꯣꯝꯕ꯫" ꯇꯥꯝꯅꯥꯒꯤ ꯋꯥ ꯍꯥꯏꯅꯤꯡꯕ ꯃꯑꯣꯡꯗꯨꯗ ꯃꯉꯛ ꯈꯤꯇꯪ ꯊꯥꯡꯖꯤꯜꯂꯛꯂꯒ ꯌꯥꯝ ꯂꯨꯁꯤꯟꯅ ꯈꯪꯅꯤꯡꯅ, "ꯌꯦꯁ, ꯅꯪꯅ ꯍꯥꯏꯅꯤꯡꯕꯁꯤꯡꯗꯣ ꯑꯩꯉꯣꯟꯗ ꯆꯤꯡꯅꯗꯅ ꯂꯣꯏꯅ ꯍꯥꯏꯌꯨ꯫ ꯑꯩ ꯀꯅꯥꯝ ꯍꯥꯏꯔꯣꯏꯌꯦ꯫ ꯅꯪ ꯑꯩꯒꯤ ꯋꯥꯔꯤꯁꯦ ꯑꯩꯈꯣꯏ ꯑꯅꯤ ꯅꯠꯇꯅ ꯀꯅꯥꯝꯇꯒꯤ ꯅꯥꯀꯣꯡ ꯌꯧꯍꯜꯂꯣꯏ, ꯇ꯭ꯔꯁ ꯃꯤ꯫" ꯅꯤꯡꯈꯣꯝꯕ ꯊꯣꯡꯖꯤꯜꯗ ꯅꯞꯄꯒ ꯇꯥꯗꯣꯏ ꯍꯣꯠꯅꯔꯝꯃꯤ꯫ ꯑꯅꯤꯗꯨꯗꯤ ꯎꯕ ꯅꯠꯇꯦ꯫ ꯇꯥꯝꯅꯥꯁꯨ ꯃꯈꯨꯠꯅ ꯈꯜꯂꯒ ꯋꯥ ꯉꯥꯡꯗꯣꯏ ꯆꯪꯁꯤꯜꯂꯤ꯫ ꯐꯤꯔꯦꯞꯄꯁꯨ ꯅꯥꯀꯣꯡ ꯍꯦꯟꯅ ꯊꯥꯡꯖꯤꯜꯂꯒ ꯅꯛꯁꯤꯜꯂꯤ꯫ ꯋꯥꯈꯜꯅ ꯅꯥꯀꯣꯡ ꯁꯦꯡꯈ꯭ꯔꯦ꯫ "ꯂꯧꯖꯔꯣ ꯅꯪꯅ ꯊꯃꯣꯏꯁꯦ, ꯈꯪꯃꯟꯗꯦ ꯑꯩꯒꯤ ꯅꯨꯡꯁꯤꯕ" ꯇꯧꯕ ꯏꯁꯩꯗꯣ ꯅꯪꯒꯤ ꯐꯣꯟꯗ ꯌꯥꯎꯕ꯭ꯔꯣ? ꯑꯝꯇ ꯌꯦꯡꯖꯒꯦꯕ꯫ ꯆꯤꯡꯅꯔꯨꯕꯅꯤ ꯐꯤꯔꯦꯞꯄꯗꯤ ꯇꯥꯝꯅꯥꯅ ꯃꯉꯣꯟꯗ ꯀꯔꯤꯒꯨꯝꯕ ꯈꯔ ꯍꯥꯏꯗꯣꯔꯛꯀꯗ꯭ꯔꯥ? ꯃꯥꯅꯁꯨ ꯇꯣꯉꯥꯟꯕ ꯃꯑꯣꯡ ꯈꯔ ꯎꯔꯨꯕꯒ, ꯍꯥꯟꯅꯗꯒꯤꯁꯨ ꯃꯉꯣꯟꯗꯗ ꯈꯤꯇꯪ ꯍꯦꯟꯅ ꯊꯥꯖꯕ, ꯃꯥꯒ ꯂꯣꯏꯅꯕꯗ ꯌꯥꯕꯅ ꯃꯔꯝ ꯑꯣꯏꯔꯒ ꯆꯤꯡꯅꯔꯨꯕꯅꯤ꯫ ꯀꯔꯤꯒꯨꯝꯕ ꯈꯔ ꯂꯩꯔꯝꯒꯗ꯭ꯔꯥ ꯂꯣꯠꯇꯨꯅ ꯊꯝꯕ ꯑꯔꯣꯟꯕ ꯈꯔ? ꯑꯗꯨꯕꯨ ꯑꯗꯨꯃꯥꯏꯅꯒ ꯍꯦꯛ ꯍꯥꯏꯔꯛꯄꯗꯨꯗ ꯂꯨꯈꯝꯗꯨꯗ ꯈꯨꯄꯥꯛꯅ ꯁꯦꯠ ꯂꯥꯎꯅ ꯄꯥꯎ ꯊꯥꯖꯤꯜꯂꯒ ꯐꯨꯅꯤꯡꯂꯛꯂꯕꯅꯤ꯫ ꯃꯌꯥ ꯆꯤꯛꯁꯤꯜꯂꯒ ꯐꯥꯊꯩ꯫ ꯑꯔꯦꯝꯕꯩ ꯍꯪꯖꯔꯨꯕꯅꯤ, ꯍꯥꯏꯖꯔꯨꯕꯅꯤ ꯈꯜꯂꯤ꯫ ꯃꯌꯥꯝꯒ ꯃꯥꯟꯅꯗꯕ ꯃꯉꯣꯟꯗ ꯃꯍꯥꯛꯅ ꯈꯜꯂꯨꯕ ꯋꯥꯈꯜꯗꯨꯗ ꯃꯁꯥ ꯃꯇꯣꯝꯇ ꯈꯤꯇꯪ ꯏꯀꯥꯏꯔꯛꯏ꯫ ꯑꯉꯥꯎꯕꯤꯁꯤꯗ ꯑꯩꯅ ꯈꯜꯂꯨꯔꯤꯁꯦ ꯀꯔꯤꯅꯣ ꯍꯥꯏꯅ꯫ ꯑꯗꯣ ꯌꯦꯡꯒꯦ ꯍꯥꯏꯔꯗꯤ ꯀꯣꯟꯅ ꯌꯦꯡꯉꯨ, ꯃꯌꯥꯝ ꯄꯨꯂꯞ ꯄꯨꯟꯕꯗꯁꯨ ꯌꯦꯡꯍꯜꯂꯤꯗꯨꯗꯤ꯫ ꯑꯗꯨꯒ ꯃꯇꯦꯛ ꯈꯔ ꯍꯥꯏꯕ ꯍꯧꯔꯝꯂꯒ ꯃꯈꯥ ꯇꯥꯕ ꯇꯜꯂ ꯃꯥꯜꯂꯦ꯫ ꯃꯥꯅ ꯍꯥꯏꯅꯤꯡꯂꯝꯕ ꯋꯥꯗꯣ ꯂꯦꯞꯇꯨꯅ ꯇꯨꯃꯤꯟꯅ ꯆꯨꯝꯅ ꯐꯝꯈ꯭ꯔꯦ꯫ ꯇꯥꯝꯅꯥꯗꯤ ꯅꯨꯄꯥꯁꯤꯒꯤ ꯃꯑꯣꯡ ꯀꯩꯁꯨ ꯎꯁꯤꯜꯂꯝꯗꯦ꯫ ꯃꯥꯁꯨ ꯆꯦꯌꯔ ꯇꯦꯕꯜ ꯋꯥꯡꯃꯗ ꯂꯩꯔꯤꯗꯨꯗ ꯐꯝꯈ꯭ꯔꯦ꯫ ꯅꯤꯡꯈꯣꯝꯕꯁꯨ ꯅꯥꯀꯣꯡ ꯁꯦꯡꯂꯝꯕꯗꯣ ꯁꯦꯡꯈꯤꯗ꯭ꯔꯦ꯫ ꯈꯧꯗꯦꯝꯂꯒ ꯃꯈꯣꯜ ꯊꯣꯛꯍꯜꯂꯒ ꯆꯪꯂꯛꯏ꯫ "ꯍꯜꯂꯣ, ꯗꯣꯛꯇꯔ꯫" ꯅꯣꯛꯀ ꯇꯧꯔꯛꯇꯅ ꯑꯇꯣꯞꯄ ꯗꯣꯛꯇꯔ ꯑꯃꯒꯤ ꯀꯦꯕꯤꯟꯗ ꯆꯪꯉꯛꯀꯦ ꯐꯥꯎ ꯃꯆꯤꯟꯅ ꯍꯥꯏꯔꯝꯗ ꯒ꯭ꯔꯣꯡ ꯒ꯭ꯔꯣꯡ ꯆꯪꯉꯛꯄꯁꯦ ꯃꯥꯅ ꯁꯤꯅꯤꯌꯔ ꯑꯃ ꯑꯣꯏꯔꯕꯁꯨ ꯈꯔ ꯁꯥꯎꯅꯤꯡꯉꯤ꯫ ꯔꯦꯁꯄꯦꯛ ꯌꯥꯎꯗꯕ ꯃꯦꯅꯔ ꯎꯕꯗ ꯋꯥ ꯈꯔꯗꯤ ꯉꯥꯡꯅꯤꯡꯂꯕꯅꯤ꯫ ꯑꯗꯨꯕꯨ ꯃꯥꯒꯤ ꯁꯤꯟꯐꯝꯅ ꯆꯍꯤꯅ ꯑꯣꯏꯔ ꯃꯥꯜꯂꯦ, ꯑꯗꯨꯃꯛꯇꯤ ꯇꯧꯔꯝꯗꯦ꯫ ꯐꯤꯔꯦꯞꯄꯗꯤ ꯊꯛꯁꯤ ꯈꯥꯁꯤ ꯍꯧꯅ ꯂꯣꯟꯆꯠꯇ ꯃꯌꯥꯝꯅ ꯍꯪꯒꯣꯏꯅꯔꯤꯕ ꯃꯤꯁꯛ ꯑꯃꯅꯤ꯫ ꯑꯗꯨꯅ ꯑꯦꯅꯤ ꯃꯊꯛ ꯊꯪꯕ ꯅꯠꯇ꯭ꯔꯒꯅ ꯁꯤꯟꯐꯝ ꯍꯦꯟꯅ ꯆꯥꯎꯈꯤꯕ ꯃꯤꯁꯛ ꯑꯃꯅ ꯑꯣꯏꯔꯕꯁꯨ ꯊꯧꯒꯜꯂꯣꯟ ꯕꯦꯕꯥꯔꯁꯦ ꯀꯥꯏꯕꯤꯔꯛꯀꯅꯨ ꯍꯥꯏꯗꯨꯅ ꯂꯩꯖꯕ ꯃꯤꯁꯛ ꯑꯃꯅꯤ꯫ ꯑꯗꯨꯅ ꯅꯤꯡꯈꯣꯝꯕꯒꯤ ꯍꯧꯅ ꯂꯣꯟꯆꯠ ꯈꯪꯗꯕ ꯃꯔꯝ ꯆꯠꯇꯣ ꯌꯥꯅꯤꯡꯕ ꯑꯣꯏꯈꯤꯗꯦ꯫ ꯇꯥꯝꯅꯥꯒꯤ ꯅꯥꯀꯟꯒꯤ ꯆꯦꯌꯔꯗꯨꯗ ꯅꯤꯡꯈꯣꯝꯕ ꯐꯝꯃꯛꯏ꯫ "ꯍꯌꯦꯡ ꯀꯣꯔꯠꯇ ꯆꯠꯄꯁꯤ ꯑꯩꯒ ꯁꯔ ꯖꯣꯏꯒ ꯆꯠꯂꯨꯔꯒꯦ꯫ ꯑꯗꯨꯒ ꯅꯪꯅ ꯇꯥꯝꯅꯥꯒꯤ ꯏꯃꯨꯡꯒ ꯋꯥꯔꯤ ꯇꯧꯃꯤꯟꯅꯔꯝꯃꯨ꯫" ꯐꯤꯔꯦꯞꯄꯅ, "ꯗꯤꯆꯥꯔꯖꯁꯦ ꯗꯣꯛꯇꯔꯅ ꯇꯧꯕꯅ ꯍꯦꯟꯅ ꯐꯒꯗꯕ ꯃꯥꯜꯂꯤ꯫ ꯃꯐꯝꯁꯤꯗ ꯅꯧꯔꯤꯕ ꯑꯩꯅ ꯗꯤꯆꯥꯔꯖ ꯇꯧꯕꯕꯨꯗꯤ ꯗꯣꯛꯇꯔꯅ ꯐꯖꯅ ꯑꯅꯥꯕꯁꯤꯕꯨ ꯆꯦꯛꯑꯞ ꯇꯧꯕꯤꯔꯒ ꯊꯥꯕꯤꯕꯅ ꯐꯅꯤ ꯈꯜꯂꯤ꯫" ꯑꯉꯥꯎꯕ ꯅꯨꯄꯤꯅꯤ ꯍꯥꯏꯔꯁꯨ ꯅꯤꯡꯈꯣꯝꯕꯅ ꯃꯈꯥ ꯇꯥꯅꯤꯡꯂꯝꯗꯦ ꯇꯥꯝꯅꯥꯒꯤ ꯃꯃꯥꯡꯗ꯫ ꯃꯍꯥꯛꯅꯗꯤ ꯇꯥꯝꯅꯥ ꯉꯥꯎꯗꯦ ꯍꯥꯏꯕꯁꯦ ꯆꯞ ꯆꯥꯅ ꯈꯪꯕꯅꯤ꯫ ꯇꯥꯝꯅꯥꯁꯨ ꯍꯧꯒꯠꯅꯤꯡꯂꯦ, ꯑꯗꯨꯕꯨ ꯁꯠ ꯍꯦꯛ ꯍꯧꯒꯠꯂꯨꯕꯁꯨ ꯌꯥꯗꯕꯅ ꯃꯈꯨꯠ ꯑꯅꯤꯗꯨꯅ ꯅꯤꯡꯈꯣꯝꯕꯒ ꯅꯛꯅꯅ ꯐꯝꯕ ꯍꯩꯅꯗꯕꯒꯤ ꯃꯥꯒꯤ ꯗ꯭ꯔꯦꯁꯇꯣ ꯁ꯭ꯔꯨ ꯁ꯭ꯔꯨ ꯅꯣꯏꯕꯤ ꯁꯥꯟꯅꯔꯒ ꯂꯩ꯫ ꯏꯁꯩ ꯉꯪ ꯉꯪꯗꯅ ꯃꯌꯦꯛ ꯊꯣꯛꯄ ꯏꯁꯩ ꯅꯠꯇꯦ, ꯁꯨꯔꯅ ꯁꯛꯄ ꯏꯁꯩꯅꯤ, ꯁꯨꯛꯂꯩ ꯂꯩꯇꯕ ꯏꯁꯩ ꯑꯃ꯫ "ꯃꯖꯥ ꯏꯕꯦꯝꯃ, ꯅꯪꯒꯤ ꯀꯥꯗ ꯆꯠꯂꯣ꯫" ꯍꯦꯛ ꯍꯥꯏꯔꯛꯄꯒ ꯐꯨꯛ ꯍꯧꯒꯠꯂꯒ ꯏꯁꯩ ꯉꯪꯗꯨꯅ ꯆꯣꯡ ꯆꯣꯡꯗꯅ ꯆꯠꯈꯤ꯫ ꯅꯤꯡꯈꯣꯝꯕ ꯃꯉꯛ ꯂꯩꯊꯣꯛꯂꯨꯔꯒ ꯑꯃꯨꯛ ꯂꯩꯁꯤꯜꯂꯛꯏ꯫ ꯑꯅꯤꯃꯛ ꯋꯥꯔꯤ ꯃꯈꯥ ꯆꯠꯊꯅꯈꯤꯗꯨꯅ ꯋꯥꯔꯤ ꯈꯔꯁꯨ ꯇꯧꯗꯨꯅ ꯂꯩꯍꯧꯔꯝꯃꯤ꯫ ꯃꯊꯪꯒꯤ ꯅꯨꯃꯤꯠꯇꯨ ꯀꯣꯔꯠꯇ ꯍꯤꯌꯥꯔꯤꯡ ꯆꯠꯊꯔꯝꯃꯤ꯫ ꯖꯣꯏ ꯃꯄꯥ ꯃꯆꯥꯁꯨ ꯄꯨꯂꯞ ꯂꯥꯛꯏ꯫ ꯅꯤꯡꯈꯣꯝꯕ ꯈꯛꯅꯤ ꯌꯥꯎꯔꯛꯇꯕ꯫ ꯍꯥꯟꯅꯅ ꯖꯦꯜꯗ ꯂꯩꯕ ꯁꯨꯔꯨꯗ ꯄꯤꯕꯥꯁꯤꯔꯥ ꯃꯥꯒ ꯈꯨꯠꯁꯝꯅꯔꯒ ꯊꯕꯛ ꯇꯧꯕ ꯃꯤꯁꯛꯇꯣ ꯍꯥꯏꯗꯨꯅꯁꯨ ꯄꯤꯕꯥ ꯄꯨꯊꯣꯛꯂꯒ ꯍꯪꯈꯤ꯫ ꯁꯨꯔꯨ ꯄꯤꯕꯥꯗ ꯃꯨꯟꯅ ꯌꯦꯡꯂꯒ, "ꯃꯥꯅꯦ꯫ ꯃꯍꯥꯛꯅ ꯑꯩꯉꯣꯟꯗ ꯍꯤꯗꯥꯛ ꯂꯣꯟꯅ ꯄꯤꯔꯒ ꯀꯥꯞꯍꯟꯕꯅꯦ꯫ ꯃꯥꯅꯅꯦ꯫ ꯑꯩꯈꯣꯏ ꯑꯅꯤ ꯑꯃꯠꯇꯅꯦ꯫ ꯃꯥꯒ ꯑꯩꯒ ꯃꯥꯟꯅꯕꯅꯦ꯫ ꯑꯇꯣꯞꯄ ꯀꯅꯥꯝꯇ ꯆꯦꯟꯅꯗꯦ꯫" ꯁꯨꯝꯅ ꯍꯥꯏꯔꯛꯄꯗꯨ ꯄꯤꯕꯥ ꯁꯥꯎꯅꯤꯡꯂꯨꯗꯦ꯫ ꯃꯈꯣꯏ ꯃꯁꯦꯜ ꯑꯃꯠꯇ ꯑꯣꯏꯈꯤꯗꯨꯅ ꯃꯍꯥꯛꯄꯨ ꯑꯔꯥꯟꯕ ꯇꯥꯍꯜꯂꯛꯀꯅꯤ ꯍꯥꯏꯕꯁꯦ ꯍꯥꯟꯅꯗꯒꯤ ꯍꯧꯅ ꯃꯍꯥꯛꯅ ꯈꯟꯈꯤ꯫ ꯑꯗꯨꯅ ꯉꯛꯅꯤꯡꯉꯥꯏ ꯑꯣꯏꯗꯦ꯫ ꯁꯤꯗꯩ ꯍꯦꯟꯅ ꯇꯝꯊꯤꯕ ꯃꯔꯥꯜ ꯀꯌꯥ ꯑꯃꯁꯨ ꯃꯥꯒꯤ ꯄꯨꯟꯁꯤꯗ ꯂꯪꯁꯤꯜꯂꯛꯑꯣꯏ ꯍꯥꯏꯅꯤꯡꯉꯥꯏ ꯂꯩꯇꯦ꯫ ꯑꯦꯀ꯭ꯌꯨꯁ ꯑꯅꯤꯃꯛꯇꯨ ꯃꯁꯥꯅ ꯃꯔꯥꯜ ꯂꯩꯖꯔꯦ ꯍꯥꯏꯕꯁꯤꯃꯗꯤ ꯀꯟꯐꯥꯔꯝ ꯑꯣꯏꯕ ꯉꯝꯈ꯭ꯔꯦ꯫ ꯑꯗꯨꯕꯨ ꯀꯔꯤ ꯃꯔꯝꯒꯤꯗꯃꯛꯅꯣ ꯍꯥꯏꯕꯁꯤꯃꯗꯤ ꯄꯤꯕꯥꯅ ꯃꯔꯣꯜ ꯂꯣꯜꯂꯝꯗ꯭ꯔꯦ꯫ ꯑꯗꯨꯅ ꯅꯨꯄꯤꯁꯤꯅ ꯍꯥꯏꯔꯛꯄꯁꯤꯡꯗꯨ ꯑꯣꯏꯅ ꯔꯦꯀꯣꯔꯗ ꯊꯝꯈꯤ꯫ ꯁꯨꯔꯨꯅ, "ꯑꯩ ꯍꯣꯁꯄꯤꯇꯥꯜꯁꯤꯗ ꯅꯨꯡꯉꯥꯏꯇꯕ ꯑꯃꯠꯇ ꯂꯩꯇꯦ꯫ ꯑꯗꯨꯕꯨ ꯑꯩꯗꯤ ꯁꯦꯜ ꯌꯥꯝ ꯗꯔꯀꯥꯔ ꯑꯣꯏꯕ ꯃꯤꯁꯛ ꯑꯃꯅꯤ꯫ ꯑꯗꯨꯅ ꯁꯦꯜ ꯃꯌꯥꯝ ꯄꯤꯒꯦ ꯍꯥꯏꯕꯗ ꯑꯩꯅ ꯊꯕꯛꯁꯦ ꯇꯧꯕꯅꯤ꯫ ꯃꯥꯅ ꯀꯩꯒꯤꯗꯃꯛ ꯊꯕꯛꯁꯦ ꯇꯧ ꯍꯥꯏꯔꯤꯕꯅꯣ ꯑꯩ ꯈꯪꯗꯦ꯫ ꯑꯩ ꯃꯥ ꯀꯅꯥꯅꯣꯁꯨ ꯈꯪꯗꯦ, ꯃꯃꯤꯡꯐꯥꯎ ꯈꯪꯗꯦ꯫ ꯖꯁ ꯁꯦꯜ ꯄꯤꯒꯦ ꯍꯥꯏꯕꯗꯨꯒꯤ ꯑꯩ ꯃꯗꯨꯒꯤꯗꯃꯛ ꯇꯧꯈꯤꯕꯅꯤ꯫ ꯀꯣꯔꯠꯅ ꯄꯤꯅꯤꯡꯕ ꯆꯩꯔꯥꯛ ꯄꯤꯕꯗ ꯑꯩ ꯏꯁꯥꯅ ꯌꯥꯔꯦ꯫ ꯑꯩ ꯏꯁꯥꯅ ꯏꯁꯥꯒꯤ ꯏꯔꯥꯜ ꯄꯨꯝꯅꯃꯛ ꯌꯥꯖꯔꯦ ꯍꯧꯖꯤꯛꯇꯤ꯫" ꯖꯁꯇꯨꯗꯒꯤ ꯃꯈꯣꯏ ꯑꯅꯤꯃꯛ ꯃꯇꯝ ꯈꯔ ꯖꯦꯜꯗ ꯂꯩꯅꯕꯒꯤ ꯋꯥꯔꯣꯜꯁꯨ ꯊꯣꯛꯂꯛꯂꯝꯃꯤ꯫ ꯑꯁꯨꯝꯅ ꯅꯨꯃꯤꯠꯇꯨꯒꯤ ꯑꯣꯏꯅꯗꯤ ꯂꯣꯏꯁꯤꯟꯈ꯭ꯔꯦ꯫ ꯑꯦꯀ꯭ꯌꯨꯁ ꯑꯅꯤꯃꯛ ꯒꯥꯔꯤ ꯑꯃꯃꯝꯗ ꯄꯨꯊꯣꯔꯛꯄꯗ ꯄꯤꯕꯥ ꯁꯨꯔꯨꯗꯨꯗ ꯍꯥꯏꯐꯦꯠ ꯈꯛ ꯌꯦꯡꯂꯝꯂꯒ ꯃꯥꯒꯤ ꯁꯥꯎꯅꯤꯡꯕ, ꯄꯦꯟꯗꯕ, ꯅꯨꯡꯉꯥꯏꯇꯕꯒꯤ ꯃꯃꯤ ꯃꯆꯦꯠ ꯑꯃꯐꯥꯎ ꯎꯍꯜꯂꯝꯗ ꯇꯨꯃꯤꯟ ꯆꯠꯈꯤ꯫ ꯁꯨꯔꯨꯁꯨ ꯅꯨꯄꯥꯗꯨꯗ ꯄꯥꯈꯠꯂꯞ ꯌꯦꯡꯍꯧꯔꯝꯃꯤ꯫ ꯃꯥꯅ ꯁꯦꯝꯖꯤꯜꯂꯒ ꯍꯥꯏꯈꯤꯕ ꯃꯌꯥꯝꯗꯨꯗ ꯃꯔꯩ ꯁꯨꯛꯌꯦꯠ ꯌꯦꯠꯂꯛꯇꯕ ꯅꯨꯄꯥ ꯑꯁꯤꯒꯤ ꯃꯑꯣꯡꯗꯨꯗ ꯃꯥꯁꯨ ꯋꯥꯈꯜꯗꯨ ꯏꯔꯥꯏ ꯂꯥꯏꯅ ꯌꯥꯡꯊꯣꯛꯄꯗꯤ ꯉꯝꯈꯤꯗ꯭ꯔꯦ꯫ ꯃꯄꯥ ꯃꯆꯥꯗꯨ ꯃꯌꯨꯝꯗ ꯍꯜꯂꯛꯂꯒ ꯃꯐꯤꯄꯣ ꯍꯣꯡꯗ ꯐꯝꯃꯤꯟꯅꯔꯝꯃꯤ ꯗ꯭ꯔꯣꯌꯤꯡ ꯔꯨꯝꯗ꯫ ꯖꯣꯏꯅ, "ꯁ꯭ꯇꯥꯐ ꯅꯔꯁꯇꯨꯅ ꯍꯥꯏꯔꯛꯄꯩ ꯃꯈꯥ ꯄꯣꯟꯅꯗꯤ ꯍꯣꯁꯄꯤꯇꯥꯜꯁꯤꯒꯤ ꯌꯦꯛꯅꯕꯗꯤ ꯅꯠꯇꯦ꯫" ꯐꯤꯔꯦꯞꯄꯅ, "ꯑꯗꯨꯅ ꯅꯔꯁꯇꯨꯒꯤ ꯋꯥꯅꯤ꯫ ꯅꯨꯄꯥꯗꯨꯅ ꯋꯥ ꯑꯝꯇ ꯉꯥꯡꯉꯛꯇ꯭ꯔꯤꯕꯁꯤꯅꯤ꯫ ꯍꯣꯁꯄꯤꯇꯥꯜꯁꯤꯒꯤ ꯌꯦꯛꯅꯕ ꯌꯥꯎꯗꯦ ꯍꯥꯏꯅ ꯁꯣꯂꯤꯠ ꯑꯩꯈꯣꯏꯅ ꯈꯟꯕ ꯌꯥꯕ ꯃꯇꯥꯡ ꯑꯣꯏꯗꯦ꯫ ꯑꯩ ꯋꯥꯈꯜꯗꯗꯤ ꯅꯨꯄꯥꯗꯨꯒ ꯅꯨꯄꯤꯁꯤꯒꯁꯤ ꯃꯁꯛ ꯁꯨꯛꯈꯪ ꯈꯪꯅꯗꯦ ꯍꯥꯏꯕꯁꯤꯗꯤ ꯌꯥꯅꯤꯡꯗꯦ꯫ ꯄꯥꯔꯇꯤ ꯑꯃꯃꯝꯒꯤ ꯃꯤꯗꯤ ꯃꯥꯜꯂꯤ꯫ ꯍꯣꯝ ꯃꯤꯅꯤꯁꯇꯔꯒꯤ ꯐꯦꯃꯤꯂꯤꯒꯤ ꯌꯦꯛꯅꯕ ꯑꯣꯏꯔꯝꯒꯅꯤ ꯑꯅꯤꯃꯛꯇꯣ꯫ ꯌꯦꯛꯅꯕꯗꯤ ꯑꯣꯟꯊꯣꯛꯅ ꯌꯥꯝꯃꯝꯗꯧꯔꯤ ꯄꯣꯠꯅꯤ꯫ ꯃꯁꯥ ꯃꯇꯤꯛ ꯆꯥꯔꯁꯨ, ꯃꯁꯥꯃꯛ ꯑꯐꯕ ꯃꯤ ꯑꯣꯏꯔꯁꯨ, ꯋꯥꯀꯔꯅ ꯌꯦꯛꯅꯕ ꯃꯌꯥꯝ ꯑꯃ ꯁꯦꯝꯂꯝꯒꯅꯤ꯫ ꯑꯣꯄꯣꯖꯤꯁꯟꯅ ꯐꯠꯇꯕ ꯃꯌꯥꯝ ꯑꯃ ꯇꯧꯔꯛꯂꯝꯒꯅꯤ꯫ ꯀꯤꯁꯣꯔꯅ ꯑꯍꯥꯟꯕ ꯑꯣꯏꯅ ꯀꯦꯟꯗꯤꯗꯦꯠ ꯑꯣꯏꯅ ꯊꯣꯔꯛꯈꯤꯕꯗꯣ, ꯃꯗꯨꯗ ꯏꯔꯥꯡ ꯃꯌꯥꯝ ꯊꯣꯛꯈꯤ꯫ ꯃꯤ ꯍꯥꯠꯇꯣꯛꯂꯝꯃꯦꯒ, ꯊꯣꯝꯃꯝꯃꯦꯒ꯫ ꯑꯗꯨꯕꯨ ꯃꯥꯗꯤ ꯃꯄꯨꯛ ꯃꯔꯥ ꯌꯥꯝ ꯇꯞꯄꯅꯤ꯫ ꯑꯗꯨꯅꯕꯨ ꯃꯍꯥꯛꯅ ꯃꯥꯏ ꯄꯥꯛꯈ꯭ꯔꯤꯕꯅꯤ꯫" ꯇꯤꯂꯣꯅ ꯍꯩ ꯃꯍꯤ ꯑꯏꯪꯕ ꯑꯅꯤ ꯁꯦꯝꯗꯨꯅ ꯄꯨꯊꯣꯔꯛꯂꯒ ꯄꯤꯔꯛꯏ꯫ ꯃꯄꯥ ꯃꯆꯥꯗꯨ ꯊꯛꯃꯤꯟꯅꯩ, ꯃꯁꯥ ꯈꯔ ꯏꯪꯍꯟꯅꯩ꯫ ꯖꯣꯏꯁꯨ ꯍꯩ ꯃꯍꯤꯗꯣ ꯇꯪꯈꯥꯏꯃꯨꯛ ꯒꯔ ꯒꯔ ꯊꯛꯆꯤꯜꯂꯒ, "ꯉꯥꯏꯍꯥꯛ ꯄꯣꯊꯥꯎ꯫ ꯉꯁꯤꯗꯤ ꯍꯣꯁꯄꯤꯇꯥꯜꯒ ꯆꯠꯂꯨꯔꯅꯨ꯫ ꯅꯨꯃꯤꯠ ꯅꯤꯅꯤ ꯁꯨꯔꯦ ꯅꯪꯅ ꯆꯥꯕ ꯇꯨꯝꯕ ꯆꯥꯡ ꯅꯥꯏꯔꯛꯇ꯭ꯔꯤꯁꯦ꯫ ꯅꯣꯡ ꯅꯤꯅꯤ ꯂꯩꯔꯗꯤ ꯐꯖꯅ ꯄꯣꯊꯥꯔꯅꯤꯗ꯫" ꯖꯣꯏ ꯍꯧꯒꯠꯂꯛꯂꯒ, "ꯈꯪꯗ꯭ꯔꯦꯗ ꯇꯧꯔꯤꯁꯦ, ꯃꯥꯏ ꯃꯥꯏ ꯊꯣꯛꯄ ꯍꯥꯏꯗꯨꯅ ꯈꯟꯗꯣꯛꯑꯒꯅꯦ, ꯋꯥꯈꯜꯁꯨ ꯈꯔ ꯍꯦꯛ ꯄꯣꯊꯥꯕ ꯇꯝꯃꯨ꯫ ꯑꯩꯒꯤ ꯍꯣꯁꯄꯤꯇꯥꯜꯁꯦ ꯃꯤꯁꯧꯗꯤ ꯐꯖꯅ ꯆꯪꯉꯕꯅꯤ ꯇꯧꯔꯤꯁꯦ꯫" ꯍꯥꯏꯗꯨꯅ ꯃꯊꯛꯂꯣꯝꯗ ꯀꯥꯈꯠꯈ꯭ꯔꯦ꯫ ꯐꯤꯔꯦꯞꯄꯗꯤ ꯉꯥꯏꯍꯥꯛ ꯐꯝꯗꯨꯅ ꯂꯩꯍꯧꯔꯝꯃꯤ꯫ ꯅꯨꯡꯊꯤꯜꯒꯤ ꯄꯨꯡ 2ꯃꯨꯛ ꯇꯥꯔꯦ꯫ ꯑꯦꯔꯣꯟꯅ ꯁꯣꯄꯤꯡ ꯃꯣꯜꯗ ꯆꯪꯉꯛꯄꯗꯣ ꯃꯁꯥꯒꯤ ꯁꯦꯠꯅꯕ ꯈꯔ ꯁꯨꯝ ꯌꯦꯡꯉꯤ꯫ ꯁꯝꯃꯔꯒꯤ ꯁꯔꯠ ꯌꯦꯡꯉꯤ, ꯂꯨꯖ ꯑꯣꯏꯕ ꯑꯃ ꯈꯜꯂꯤ, ꯒ꯭ꯔꯦ ꯀꯂꯔꯗ꯫ MRPꯒ ꯌꯦꯡꯉꯒ ꯂꯩꯕ ꯅꯠꯇꯦ, ꯄꯥꯝꯕꯨ ꯄꯥꯝꯃꯗꯤ ꯇꯥꯞ ꯇꯥꯞꯅꯤ꯫ ꯃꯃꯜ ꯌꯦꯡꯂꯒ ꯄꯣꯠ ꯂꯩꯕ ꯃꯤ ꯑꯣꯏꯗꯦ꯫ ꯑꯗꯩ ꯄꯦꯟ ꯃꯆꯥ ꯑꯃ, ꯑꯟꯗꯔꯋꯦꯌꯔꯤꯡꯅꯤ꯫ ꯍꯥꯞ ꯄꯦꯟ ꯑꯅꯤ ꯑꯃꯒ ꯄꯥꯏꯗꯨꯅ ꯀꯥꯎꯟꯇꯔꯗ ꯄꯦ ꯇꯧꯅꯕ ꯆꯪꯉꯛꯏ꯫ ꯀ꯭ꯌꯨ ꯈꯔ ꯁꯥꯡꯕꯅꯤꯅ ꯀꯦꯁꯤꯌꯔꯗꯨ ꯃꯥ ꯎꯔꯨꯗꯦ꯫ ꯁꯨꯝ ꯂꯦꯞꯄꯤ, ꯐꯅ ꯀꯨꯏꯅ ꯉꯥꯏꯔꯝꯃꯤ꯫ ꯀꯥꯎꯟꯇꯔꯗ ꯑꯍꯨꯝ ꯂꯩꯕꯗꯣ ꯑꯍꯨꯝꯃꯛ ꯂꯣꯏꯅ ꯆꯤꯜꯂꯝꯃꯤ꯫ ꯄꯣꯠ ꯂꯩꯕꯒꯤ ꯄꯦꯗ ꯇꯧꯕꯒꯤ ꯀ꯭ꯌꯨ ꯂꯦꯞꯄꯅ ꯍꯦꯟꯅ ꯋꯥꯏ ꯍꯥꯏꯕꯗꯣ ꯊꯥꯒꯩ ꯁꯦꯡꯈ꯭ꯔꯦ꯫ ꯉꯥꯏꯔꯕꯅꯤꯅ ꯃꯥꯒꯤꯁꯨ ꯇꯔꯟ ꯌꯧꯁꯤꯜꯂꯛꯏ꯫ ꯄꯣꯠ ꯆꯩꯁꯤꯡꯗꯣ ꯄꯨꯂꯞꯅ ꯊꯥꯡꯒꯠꯂꯒ ꯄꯤꯕꯗ ꯅꯤꯉꯣꯜ ꯑꯣꯏꯔꯝꯃꯤ꯫ ꯃꯥꯒꯤ ꯃꯁꯛꯇꯣ ꯍꯦꯛ ꯎꯕꯗ ꯏꯪ ꯏꯪ ꯂꯥꯎꯕ ꯑꯀꯟꯕ ꯅꯨꯡꯁꯤꯠ ꯑꯃꯅ ꯃꯃꯥꯏꯗ ꯈꯪꯌꯩ ꯍꯦꯛ ꯌꯦꯛꯁꯤꯜꯂꯛꯄꯒꯨꯝ ꯈꯣꯡꯀꯥꯞ ꯑꯅꯤ ꯃꯅꯤꯡ ꯁꯠ ꯍꯜꯂꯨꯏ꯫ ꯅꯤꯉꯣꯜꯅ ꯄꯣꯠꯇꯣ ꯑꯃꯃꯝꯇ ꯑꯣꯏꯅ ꯁ꯭ꯀꯦꯟ ꯇꯧꯅꯕ ꯊꯥꯡꯒꯠꯂꯛꯄꯗ ꯃꯅꯨꯡꯗ ꯁꯦꯠꯅꯕ ꯄꯦꯟ ꯃꯆꯥ ꯑꯅꯤ ꯌꯥꯎꯈꯤꯕꯗꯣ ꯄꯥꯏꯈꯤ꯫ ꯅꯨꯄꯤꯗꯨꯗꯤ ꯀꯔꯤꯝꯇ ꯈꯟꯕ ꯅꯠꯇꯦ, ꯑꯗꯨꯕꯨ ꯋꯥꯈꯜ ꯑꯃ ꯍꯦꯛ ꯈꯜꯂꯨꯕꯗ ꯃꯍꯥꯛꯇꯤ ꯈꯤꯇꯪ ꯏꯀꯥꯏꯈꯤ꯫ ꯃꯃꯥꯏ ꯉꯥꯡꯁꯤꯜꯂꯤ꯫ ꯋꯥꯈꯜꯗꯅ, "ꯑꯁ, ꯖꯨꯠ ꯆꯥꯗꯕ ꯄꯣꯠ ꯂꯩꯕꯁꯤꯗꯅ ꯃꯥꯒ ꯊꯦꯡꯅꯩ꯫ ꯉꯁꯥꯏꯅ ꯃꯥ ꯐꯝꯃꯝꯅꯤ ꯈꯪꯉꯝꯃꯗꯤ ꯈꯤꯇꯪꯗꯁꯨ ꯅꯩꯕ ꯗ꯭ꯔꯦꯁ ꯂꯩꯔꯝꯅꯤꯗꯅ꯫ ꯍꯣꯏꯗ, ꯐ꯭ꯌꯨꯆꯔ ꯏꯇꯨꯅꯤ, ꯈꯪꯅꯤꯡꯉ ꯍꯦꯛ ꯈꯪꯖꯔꯁꯅꯨ꯫" ꯁꯨꯃꯥꯏꯅ ꯍꯦꯛ ꯈꯟꯕ ꯍꯥꯏꯗꯨꯅꯤ꯫ ꯂꯨꯄꯥ 4,095 ꯇꯥꯔꯦ꯫ ꯑꯦꯔꯣꯟ ꯀꯥꯔꯗꯇꯨ ꯂꯧꯊꯣꯛꯂꯒ ꯄꯤꯔꯛꯏ꯫ ꯁ꯭ꯋꯤꯞ ꯃꯦꯆꯤꯟꯗꯨꯗ ꯀꯥꯔꯗ ꯊꯤꯡꯖꯤꯟꯈ꯭ꯔꯒ ꯄꯤꯟ ꯅꯝꯗꯕ ꯅꯨꯄꯥꯁꯤꯗ ꯄꯤꯁꯤꯜꯂꯤ꯫ ꯅꯝꯃꯛꯏ ꯄꯤꯟ ꯅꯝꯕꯔꯗꯣ, ꯑꯗꯨꯒ ꯆꯦꯅꯤꯡꯗꯣ ꯆꯤꯡꯊꯣꯛꯂꯒ ꯄꯤꯔꯛꯂꯝꯃꯤ꯫ "ꯊꯦꯡꯛꯁ" ꯍꯥꯏꯔꯒ ꯊꯣꯔꯛꯂꯦ꯫ ꯒꯥꯔꯤꯗ ꯀꯥꯈꯠꯀꯦ ꯇꯧꯕꯒ ꯃꯈꯣꯡ ꯆꯞ ꯂꯦꯞꯈꯤ꯫ ꯀꯩꯅꯣꯝꯃ ꯀꯥꯎꯔꯝꯕ ꯁꯥꯗꯨꯅ ꯄꯣꯠꯁꯤꯡꯗꯣ ꯒꯥꯔꯤꯗ ꯍꯥꯞꯄꯝꯗꯨꯅ ꯃꯣꯜꯗ ꯍꯟꯖꯤꯜꯂ ꯆꯪꯉꯛꯏ꯫ ꯑꯗꯨꯒ ꯑꯇꯣꯞꯄ ꯃꯥꯒꯤ ꯗ꯭ꯔꯦꯁ ꯈꯔꯁꯨ ꯌꯦꯡꯗꯨꯅ ꯂꯩꯈꯤ꯫ ꯑꯗꯩ ꯑꯃꯨꯛ ꯊꯣꯔꯛꯂꯒ ꯅꯤꯉꯣꯜꯒꯤ ꯀꯥꯎꯟꯇꯔ ꯃꯄꯥꯗ ꯂꯦꯞꯄꯅꯤ꯫ ꯑꯇꯣꯞꯄ ꯅꯨꯄꯤ ꯑꯃꯅ ꯁꯠ ꯃꯍꯨꯠ ꯁꯤꯟꯈꯤꯕꯗꯨꯗ ꯕꯤꯠ ꯊꯨꯗꯦꯛꯄꯤꯈ꯭ꯔꯦ꯫ "ꯆꯥꯟꯁ ꯅꯦꯚꯔ ꯀꯝ ꯇ꯭ꯋꯥꯏꯁ ꯍꯥꯏꯗꯨꯅꯤ꯫ ꯋꯥ ꯈꯖꯤꯛꯇꯐꯥꯎ ꯀꯥꯎꯊꯣꯛꯍꯧꯗꯦꯗ ꯉꯁꯥꯏꯒꯤ ꯑꯗꯨꯛ ꯐꯖꯕ ꯆꯥꯟꯁꯇꯣ" ꯍꯥꯏꯔꯒ ꯄꯦ ꯇꯧꯔꯝꯂꯒ ꯊꯣꯛꯈ꯭ꯔꯦ꯫ ꯃꯥꯅ ꯍꯦꯛ ꯊꯣꯛꯈꯤꯕꯒ ꯅꯤꯉꯣꯜꯁꯨ ꯋꯥꯁꯔꯨꯝ ꯆꯪꯉꯨꯕꯒꯤ ꯊꯣꯔꯛꯂꯒ ꯃꯥꯒꯤ ꯗ꯭ꯌꯨꯇꯤ ꯑꯃꯨꯛ ꯇꯧꯔꯝꯃꯤ꯫ ꯃꯉꯛꯅ ꯆꯦꯞꯊ ꯆꯦꯞꯊ ꯅꯨꯄꯥꯗꯨ ꯆꯠꯈ꯭ꯔꯕ꯭ꯔꯥ ꯌꯦꯡꯖꯩ꯫ ꯅꯨꯃꯤꯠ ꯈꯨꯗꯤꯡꯒꯤ ꯃꯥꯒꯤ ꯏꯟꯁꯇꯥꯒ꯭ꯔꯥꯝꯗ, ꯐꯦꯁꯕꯨꯛ ꯑꯦꯀꯥꯎꯟꯗ ꯇꯠꯇꯅ ꯇꯦꯛꯁ ꯊꯥꯔꯛꯇꯨꯅ ꯗꯤꯁꯇꯔꯕ ꯇꯧꯕ ꯌꯥꯝ ꯂꯦꯝꯖꯗꯕ ꯗꯣꯛꯇꯔꯗꯣ꯫ ꯃꯌꯥꯝ ꯀ꯭ꯌꯨ ꯂꯦꯞꯅꯕꯅ ꯀꯨꯏꯅ ꯌꯦꯡꯕꯒꯤ ꯃꯇꯝ ꯃꯉꯣꯟꯗ ꯂꯩꯇꯦ꯫ ꯃꯊꯪ ꯃꯊꯪ ꯕꯤꯜ ꯀꯛꯄ ꯍꯧꯔꯝꯃꯤ꯫ ꯅꯨꯃꯤꯠꯇꯨꯃ ꯄꯣꯊꯥꯔꯝꯃꯤ ꯃꯌꯨꯝꯗ ꯐꯤꯔꯦꯞꯄꯁꯨ꯫ ꯗ꯭ꯌꯨꯇꯤ ꯆꯠꯇ꯭ꯔꯦ꯫ ꯃꯊꯪꯒꯤ ꯅꯨꯃꯤꯠꯇꯣ ꯍꯣꯁꯄꯤꯇꯥꯜ ꯂꯣꯝꯗ ꯉꯟꯇꯥꯅ ꯂꯥꯛꯂꯝꯃꯤ꯫ ꯃꯥꯅ ꯍꯦꯛ ꯆꯪꯉꯛꯄꯗ ꯃꯦꯟ ꯗꯣꯔꯗ ꯉꯥꯏꯔꯝꯕꯤꯗꯣ ꯎꯔꯝꯗꯦ꯫ ꯀꯦꯕꯤꯟ ꯃꯅꯨꯡ ꯆꯪꯉꯛꯄꯗꯁꯨ ꯃꯥꯒꯤ ꯃꯅꯥꯛꯇ ꯆꯪꯉꯛꯂꯝꯗꯦ꯫ ꯃꯈꯨꯠ ꯃꯁꯥ ꯁꯦꯡꯅ ꯍꯥꯝꯗꯣꯛꯂꯒ ꯑꯃꯨꯛ ꯀꯦꯕꯤꯟꯗ ꯐꯝꯃꯤ꯫ ꯃꯤꯅꯤꯠ 15ꯃꯨꯛ ꯂꯩꯔꯐꯥꯎ ꯆꯦꯞꯃꯨꯛ ꯂꯥꯎꯔꯛꯇꯕꯗ ꯍꯩꯁ ꯍꯥꯏꯅ ꯈꯜꯂꯤ꯫ ꯉꯔꯥꯡ ꯗꯤꯆꯥꯔꯖ ꯇꯧꯈ꯭ꯔꯦ ꯅꯤꯡꯁꯤꯡꯉꯛꯏ꯫ "ꯐꯔꯦꯗ, ꯋꯥꯏ ꯍꯦꯛ ꯁꯪꯉꯦꯗ, ꯀꯣꯛ ꯆꯤꯛꯄ ꯐꯔꯅꯤ" ꯍꯥꯏꯅ ꯃꯆꯤꯟ ꯂꯦꯡꯗ ꯁꯣꯜꯂꯕꯁꯨ ꯋꯥꯈꯜ ꯄꯨꯛꯅꯤꯡꯗꯗꯤ ꯏꯌꯥ ꯌꯥꯅꯤꯡꯗꯕꯒꯨꯝ ꯐꯥꯎꯔꯤ꯫ ꯂꯝꯍꯦꯟꯕꯤꯗꯨꯒꯤ ꯅꯤꯡꯉꯥꯏ ꯆꯀ꯭ꯔꯤꯗꯣ ꯃꯤꯁ ꯇꯧꯔꯛꯏꯔꯥ ꯃꯁꯥꯗꯨ ꯅꯨꯡꯉꯥꯏꯖꯔꯝꯗꯦ꯫ ꯇꯥꯝꯅꯥꯅ ꯃꯥꯕꯨ ꯀꯜꯂꯨ ꯍꯥꯏꯔꯛꯄ, ꯃꯥꯕꯨ ꯁꯟꯒ ꯆꯥꯡꯗꯝꯅꯔꯛꯄ, ꯑꯗꯩ ꯑꯃꯨꯛ ꯃꯔꯝ ꯏꯆꯥ ꯆꯥꯗꯅ ꯇꯣꯏꯅ ꯅꯥꯕ, ꯑꯇꯝꯅꯅ ꯃꯉꯣꯟꯗ ꯈꯛ ꯈꯨꯗꯣꯡꯊꯤꯕ, ꯃꯌꯥꯝꯁꯤꯗ ꯑꯃꯨꯛꯁꯨ ꯐꯠꯇꯅ ꯈꯜꯂꯣ ꯍꯥꯏꯔꯗꯤ ꯆꯤꯡꯅ ꯆꯤꯡꯅꯩ꯫ ꯐꯗꯧꯔꯕ ꯑꯅꯥꯕꯗꯣ ꯑꯃꯨꯛ ꯍꯦꯟꯖꯤꯜꯂꯦ ꯍꯥꯏꯅ ꯃꯐꯝ ꯑꯃꯗ ꯄꯨꯕꯤꯈꯤꯗ꯭ꯔꯥ? ꯃꯄꯥꯅ ꯕꯣꯠꯅꯤ ꯍꯥꯏꯅ ꯃꯆꯥ ꯃꯥꯕꯨ ꯃꯤꯀꯨꯞ ꯈꯨꯗꯤꯡꯒꯤ ꯁꯦꯟꯅꯔꯝꯂꯣꯏ꯫ ꯃꯥꯕꯨ ꯁꯦꯟꯅꯕꯤ ꯁꯣꯏꯗꯅ ꯑꯃ ꯅꯦꯛꯂꯝꯒꯅꯤ꯫ ꯁꯦꯟꯅꯕꯤꯗꯨꯅ ꯃꯆꯥꯃꯛꯁꯨ ꯅꯠꯇꯕꯅ ꯑꯍꯤꯡ ꯅꯨꯡꯊꯤꯜ ꯀꯥꯏꯗꯅ ꯃꯥꯕꯨ ꯁꯦꯟꯅꯕꯤꯅꯤ ꯍꯥꯏꯕ ꯂꯩꯇꯦ꯫ ꯑꯗꯨꯕꯨ ꯑꯃꯨꯛꯁꯨ ꯀꯩꯗꯧꯔꯨꯗꯒꯦ, ꯃꯥꯒꯤ ꯏ ꯃꯔꯤꯁꯨ ꯅꯠꯇꯕꯁꯤꯕꯨ ꯍꯥꯏꯅ ꯈꯟꯗꯣꯛꯅꯕ ꯍꯣꯠꯅꯩ꯫ ꯐꯝꯃꯤꯉꯩ ꯑꯦꯔꯣꯟ ꯆꯪꯉꯛꯏ, ꯀꯣꯛ ꯀꯣꯛ ꯊꯤꯜꯂꯒ꯫ "May I come in, doctor?" ꯐꯤꯔꯦꯞꯄꯁꯨ ꯂꯧꯁꯤꯡ ꯂꯥꯛꯏ꯫ "Yes, come in." Opposite ꯆꯤꯌꯔꯗꯨꯗ ꯐꯝꯊꯔꯛꯂꯦ꯫ "ꯀꯔꯤ ꯀꯔꯝꯕ ꯑꯄꯥꯏꯕ ꯋꯥꯈꯜ ꯑꯃꯅꯅꯣ ꯅꯁꯥꯗꯣ ꯏꯇꯥꯎ ꯇꯥꯎꯔꯒ ꯄꯥꯏꯔ ꯂꯩꯔꯝꯃꯤꯁꯦ?" ꯐꯤꯔꯦꯞꯄꯁꯨ ꯈꯤꯇꯪ ꯅꯣꯛꯂꯒ ꯐꯤꯕꯝ ꯍꯣꯡꯗꯨꯅ ꯐꯝꯃꯤ꯫ "ꯈꯪꯗꯦ ꯗꯣꯛꯇꯔ, ꯂꯩꯁꯥꯕꯤꯅꯒ ꯁꯦꯝꯖꯤꯜꯂꯛꯑꯕ꯭ꯔꯥ ꯈꯪꯗ꯭ꯔꯦ꯫ ꯍꯟꯗꯛ ꯃꯔꯛꯁꯤ ꯏꯄꯥꯏꯗ ꯄꯥꯏꯔꯦ ꯋꯥꯈꯜꯁꯦ꯫ ꯑꯩꯅ ꯑꯩꯒꯤ ꯁꯤꯝꯇꯣꯝ ꯍꯪꯒꯦꯅ ꯆꯪꯉꯛꯑꯒ ꯅꯪꯅ ꯍꯦꯟꯅ ꯁꯥꯊꯤꯔꯝꯕꯩ ꯐꯤꯕꯝꯅꯤꯅꯦ꯫ Come to the point." "ꯏꯀꯥꯏꯃꯟꯗꯅ ꯅꯨꯡꯁꯤꯁꯨ ꯐꯣꯡꯕ ꯉꯝꯃꯣꯏꯗꯧꯔꯦ꯫ ꯑꯗꯨꯅ ꯃꯥꯏꯁꯦ ꯃꯇꯧ ꯀꯔꯝꯅ ꯊꯥꯍꯟꯒꯅꯤ ꯁꯤꯅꯤ꯫ ꯇꯥꯏꯃꯤꯡꯁꯤꯒꯗꯤ ꯌꯥꯝ ꯆꯥꯟꯅꯗ꯭ꯔꯦ꯫ ꯋꯥꯀꯤꯡ ꯑꯋꯥꯔ ꯂꯣꯏꯔꯒ ꯂꯥꯛꯆꯧꯔꯥ?" "ꯇꯥꯏꯃꯤꯡꯒꯤꯕꯨꯗꯤ ꯑꯀꯥꯏꯕ ꯂꯩꯇꯦꯗ, ꯕꯠ ꯅꯪ ꯅꯁꯥꯗꯣ ꯑꯦꯗꯜꯒꯤ ꯗꯣꯛꯇꯔ ꯑꯃꯅꯤ꯫ ꯅꯨꯡꯁꯤꯕꯗ ꯇꯥꯎꯔꯛꯄ ꯃꯇꯝꯁꯦ ꯃꯌꯥꯝꯒ ꯃꯥꯟꯅꯗꯦ꯫ ꯑꯗꯨꯅ ꯁꯤꯁꯨ ꯇꯥꯏꯞ ꯑꯣꯐ ꯃꯦꯟꯇꯦꯜ ꯄ꯭ꯔꯣꯕ꯭ꯂꯦꯝꯅꯤ꯫ ꯇꯦꯛꯁ ꯐꯖꯅ ꯊꯥꯔꯣ, ꯈꯠꯆꯤꯟꯅꯗꯕꯤ꯫ ꯃꯥꯒ ꯎꯅꯁꯤ ꯍꯥꯏꯔꯣ꯫ ꯃꯥꯅ ꯁꯪꯕ ꯅꯨꯃꯤꯠ ꯑꯃ ꯌꯥꯏ ꯍꯥꯏꯔꯣ꯫ ꯑꯗ ꯃꯥꯅ ꯁꯪꯉꯦ ꯁꯤꯃꯗꯤ ꯁꯨꯛꯍꯥꯏ ꯍꯥꯏꯔꯛꯑꯔꯣꯏ꯫ ꯃꯥꯅ ꯁꯪꯉꯝꯒꯅꯤ ꯈꯟꯕ ꯅꯨꯃꯤꯠ ꯑꯃꯗ ꯅꯪꯅ ꯃꯇꯝ ꯐꯤꯛꯁ ꯑꯣꯏꯁꯤꯜꯂꯣ, ꯑꯗꯨꯒ ꯆꯠꯂꯣ, ꯎꯅꯔꯣ꯫ ꯅꯨꯡꯁꯤ ꯍꯥꯏꯔꯨꯅꯨ, ꯐ꯭ꯂꯔꯠ ꯇꯧꯅꯔꯣ꯫ ꯃꯥꯅ ꯁꯤꯡꯒꯜ ꯑꯣꯏꯔꯝꯃꯗꯤ ꯅꯪꯅ ꯊꯣꯛꯄ ꯑꯗꯨꯝ ꯌꯥꯅꯕ ꯍꯣꯠꯅꯖꯔꯣ꯫ ꯑꯗꯨꯛ ꯌꯥꯝ ꯂꯥꯏꯕ ꯊꯕꯛꯇꯨꯒꯤ ꯑꯩꯕꯨ ꯃꯇꯝ ꯃꯥꯡꯍꯜꯂꯛꯀꯅꯨ꯫" "ꯑꯣꯀꯦ ꯕꯣꯁ꯫ ꯑꯗꯣ ꯔꯨꯝ ꯅꯝꯕꯔ 112ꯒꯤ ꯄꯦꯁꯦꯟ ꯆꯠꯈ꯭ꯔꯦ꯫ ꯉꯔꯥꯡ ꯁꯥꯔ ꯅꯤꯡꯈꯣꯝꯕ ꯂꯩꯇꯗꯅ ꯑꯩꯅ ꯗꯤꯁꯆꯥꯔꯖ ꯁꯥꯏꯟ ꯇꯧꯈꯤꯕꯅꯤ꯫" "ꯑꯦ, ꯃꯥꯗꯤ ꯀꯥꯏ ꯆꯠꯈ꯭ꯔꯤꯕ?" "I have no idea. ꯑꯗꯣ ꯇꯥꯝꯅꯥꯒꯤ ꯃꯄꯥꯅ ꯁꯥꯏꯀꯦꯇ꯭ꯔꯤꯛꯀꯤ ꯗꯣꯛꯇꯔ ꯑꯃꯗꯤ ꯄꯥꯝꯃꯤ꯫ ꯊꯦꯔꯥꯄꯤꯒꯤꯕꯨꯗꯤ ꯃꯣꯏꯅ ꯁꯤꯜꯂꯒꯦ, ꯑꯗꯨꯒ ꯁꯣꯝꯗꯩ ꯗꯣꯛꯇꯔ ꯑꯃꯗꯤ ꯊꯥꯕꯤꯔꯛꯅꯕ ꯍꯥꯏꯔꯝꯕꯅꯤ꯫ ꯅꯝꯕꯔꯁꯨ ꯂꯩꯅꯕꯅꯤꯅ ꯋꯥꯔꯤ ꯁꯥꯟꯅꯁꯦꯅ ꯍꯥꯏꯔꯛꯄꯅꯤ꯫ ꯗꯤꯁꯆꯥꯔꯖ ꯇꯧꯕ ꯑꯗꯨꯒ ꯗ꯭ꯌꯨꯇꯤ ꯆꯠꯄꯩ ꯃꯔꯝꯁꯨ ꯋꯥꯔꯤ ꯁꯥꯟꯅꯅꯕ ꯍꯥꯏꯅ ꯑꯩꯅ ꯃꯥ ꯂꯩꯍꯧꯔꯣꯅ ꯍꯥꯏꯔꯒ ꯃꯥꯅ ꯑꯃꯨꯛ ꯀꯔꯥꯏ ꯆꯠꯂꯤꯅꯣ ꯁꯤꯅꯤ꯫" "ꯈꯪꯗꯦ ꯑꯗꯨꯃꯗꯤ꯫ ꯉꯔꯥꯡꯒꯤ ꯑꯣꯏꯅꯕꯨ ꯃꯁꯛ ꯎꯗꯦ꯫ ꯂꯥꯛꯄ꯭ꯔꯥ ꯂꯥꯛꯇꯕ꯭ꯔꯥ ꯈꯪꯗꯦ꯫ ꯐꯔꯦ, ꯑꯩ ꯗ꯭ꯌꯨꯇꯤ ꯑꯃꯨꯛ ꯇꯥꯔꯨꯈꯤꯒꯦ꯫ ꯅꯪꯁꯨ ꯅꯊꯧ ꯇꯧꯖꯍꯧꯔꯣ꯫ ꯍꯣꯔꯦꯟꯗꯤ ꯇꯥꯏꯃꯤꯡ ꯃꯥꯟꯅꯅꯤ, ꯋꯥꯔꯤ ꯌꯥꯝ ꯂꯩꯀꯣ, ꯋꯥꯔꯤ ꯇꯧꯁꯤ, ꯍꯟꯃꯤꯟꯅꯁꯤ꯫" ꯍꯥꯏꯔꯝꯂꯒ ꯍꯧꯒꯠꯂꯒ ꯊꯣꯛꯈ꯭ꯔꯦ꯫ ꯐꯤꯔꯦꯞꯄꯁꯨ ꯊꯕꯛ ꯌꯥꯝꯕꯅꯤꯅ ꯗ꯭ꯌꯨꯇꯤ ꯃꯇꯝ ꯑꯣꯏꯕꯒꯤ ꯍꯧꯒꯠꯈꯤ꯫ ꯑꯗꯩ ꯑꯃꯨꯛ ꯉꯁꯤꯗꯤ ꯄꯦꯁꯦꯟ ꯑꯅꯧꯕ ꯈꯔꯁꯨ ꯂꯥꯛꯂꯝꯃꯤ꯫ ꯑꯗꯨ ꯑꯃꯨꯛ ꯌꯦꯡꯕꯒ ꯊꯕꯛꯁꯨ ꯈꯨꯗꯛꯇ ꯃꯔꯤ ꯃꯔꯤ ꯆꯤꯟꯈꯠꯅꯔꯛꯄꯅ ꯋꯥꯈꯜ ꯈꯟꯕꯒꯤ ꯃꯇꯝꯒ ꯐꯪꯈꯤꯗ꯭ꯔꯦ꯫ ꯊꯕꯛꯇ ꯇꯥꯟꯅꯗꯨꯅ ꯂꯩꯈ꯭ꯔꯦ꯫ ꯄꯨꯡ 2 ꯇꯥꯔꯛꯄ ꯑꯗꯨꯋꯥꯏꯅꯤ꯫ ꯀ꯭ꯋꯥꯔꯇꯔꯗ ꯂꯩꯔꯝꯃꯤ ꯀꯤꯁꯣꯔꯁꯨ꯫ ꯔꯨꯝ ꯃꯅꯨꯡꯗ ꯄꯣꯊꯥꯔꯝꯃꯤ, ꯃꯈꯣꯡ ꯁꯥꯡꯅ ꯇꯤꯡꯊꯣꯛꯂꯒ ꯁꯣꯐꯥꯗ ꯐꯝꯃꯤ꯫ ꯃꯥꯒ ꯑꯗꯨꯝ ꯂꯣꯏꯅꯕ ꯅꯨꯄꯥ ꯑꯅꯤ ꯑꯃꯁꯨ ꯐꯝꯂꯝꯃꯤ꯫ ꯄꯣꯊꯥꯕ ꯃꯇꯝꯗ ꯑꯗꯨꯝ ꯑꯅꯤꯁꯤ ꯂꯣꯏꯅꯔꯕꯅꯤ꯫ ꯀꯣꯀꯤꯂꯥꯅ, "ꯁꯨꯝꯕ ꯃꯇꯥꯡꯁꯤꯗ ꯅꯨꯄꯤ ꯑꯉꯥꯡꯅꯒ ꯆꯠꯊꯣꯛꯎꯕꯩ ꯋꯥꯔꯦ ꯍꯥꯏꯅ ꯍꯛꯆꯥꯡꯒ ꯇꯥꯞ ꯇꯥꯞ ꯄꯥꯏꯗꯅ ꯂꯩꯕꯗꯣ ꯅꯨꯡꯉꯥꯏꯕꯅꯤꯗ ꯀꯤꯁꯣꯔꯕꯣ꯫" ꯀꯤꯁꯣꯔꯅ, "ꯑꯗꯨ ꯀꯩꯗꯧꯁꯦ ꯍꯥꯏꯕꯅꯣꯅꯦ? ꯑꯩꯒꯤ ꯋꯥꯗꯤ ꯑꯩꯅ ꯍꯥꯏꯕ ꯅꯨꯄꯤꯗꯣ ꯃꯁꯥꯅꯁꯨ ꯑꯗꯨꯝ ꯌꯥꯔꯕꯅꯤ꯫ ꯋꯥꯈꯜ ꯑꯃ ꯈꯟꯕ ꯐꯔꯦꯗ꯫ ꯑꯩ ꯑꯩꯒꯤ ꯅꯨꯄꯤ ꯅꯠꯇꯅ ꯑꯇꯣꯞꯄ ꯀꯅꯥ ꯑꯃꯁꯨ ꯍꯟꯅ ꯌꯦꯡꯉꯔꯣꯏꯅ ꯋꯥꯁꯛꯈ꯭ꯔꯕꯅꯤ ꯏꯕꯥꯏ꯫" "ꯍꯦꯔꯥ ꯀꯤꯁꯣꯔ, ꯅꯪꯒꯤ ꯋꯥꯈꯜꯗꯨ ꯌꯥꯗꯦ꯫ ꯑꯃ ꯂꯩ ꯂꯩꯅ ꯑꯃ ꯊꯤꯕꯁꯨ ꯅꯠꯇꯕ꯫ ꯄꯥꯈ꯭ꯔꯥ ꯍꯥꯏꯕꯁꯦ ꯅꯨꯄꯤ ꯑꯃ ꯌꯥꯝꯅ ꯗꯔꯀꯥꯔ ꯑꯣꯏꯕꯅꯤꯀꯣ꯫ ꯋꯥꯕ ꯌꯥꯕ ꯋꯥꯔꯦ, ꯈꯔꯁꯨ ꯅꯨꯡꯉꯥꯏꯊꯣꯛꯄꯅ ꯐꯠꯇ꯭ꯔꯣ? ꯅꯨꯄꯤꯅ ꯌꯥꯗꯕꯁꯨ ꯅꯠꯇꯦ꯫ ꯍꯧꯖꯤꯛꯀꯤ ꯃꯇꯝꯗꯗꯤ ꯁꯦꯜꯕꯨ ꯋꯥꯠꯇ꯭ꯔꯕꯗꯤ ꯑꯄꯥꯝꯕ ꯅꯨꯄꯤ ꯂꯣꯏꯅ ꯐꯪꯒꯅꯤ꯫ ꯁꯣꯔꯨꯝ ꯁ꯭ꯇꯣꯔꯗ ꯐꯪꯕ ꯄꯣꯠꯀꯨꯝ ꯅꯁꯥꯗ ꯀꯩꯝꯇ ꯋꯥꯠꯇ꯭ꯔꯕꯗꯤ ꯅꯪꯅ ꯄꯥꯝꯃꯦ ꯍꯥꯏꯗꯅ ꯈꯨꯠ ꯊꯤꯜꯂꯨꯕ ꯅꯨꯄꯤ ꯁꯣꯏꯗꯅ ꯅꯉꯣꯟꯗ ꯄꯤꯔꯛꯀꯅꯤ꯫ ꯁꯤꯒꯗꯕ ꯍꯌꯦꯡ ꯍꯪꯆꯤꯠꯇ ꯉꯥꯏꯔꯕ ꯀꯥꯟꯁꯤꯗ ꯌꯥꯝ ꯄꯛꯑꯣꯏꯗꯕ ꯊꯕꯛꯅꯤꯗ ꯏꯕꯥꯏ꯫ ꯅꯪꯕꯨ ꯆꯍꯤ ꯀꯌꯥꯝ ꯌꯥꯝꯃꯗꯅ 50 ꯁꯨꯕꯗ ꯉꯥꯏꯔꯤꯁꯤꯕꯣ? ꯅꯃꯥꯟꯅꯕ ꯐꯥꯎ ꯉꯔꯥꯡ ꯅꯍꯥꯟꯈꯛ ꯅꯨꯄꯤ ꯊꯤꯅꯈꯤꯗ ꯉꯥꯏꯔꯤꯕꯅꯤ꯫ ꯏꯕꯥꯏꯒꯤ ꯋꯥꯗꯤ ꯅꯪ ꯋꯥꯈꯜ ꯈꯜꯂꯨ꯫ ꯋꯥꯈꯜ ꯏꯐꯛ ꯐꯛꯆꯤꯟꯕ ꯃꯇꯝꯗ ꯍꯩꯀꯣꯜ ꯂꯩꯀꯣꯜꯗ ꯄꯣꯊꯥꯅꯔꯤꯕꯅꯤ꯫ ꯅꯪꯒꯤꯁꯨ ꯑꯗꯨꯝꯕ ꯑꯃ ꯌꯥꯝꯅ ꯇꯉꯥꯏ ꯐꯗ꯭ꯔꯦ꯫ ꯅꯪꯒꯤ ꯋꯥꯈꯜ ꯄꯣꯊꯥꯐꯝ ꯑꯃ ꯊꯤꯕ ꯆꯨꯝꯒꯅꯤꯅꯦ꯫" ꯀꯤꯁꯣꯔ ꯈꯨꯝꯂꯛꯇ꯭ꯔꯦ꯫ ꯀꯣꯀꯤꯂꯥꯅ ꯑꯃꯨꯛꯀꯁꯨ, "ꯑꯩꯈꯣꯏ ꯏꯕꯦꯝꯃꯕꯨ ꯌꯨꯝꯗ ꯂꯩꯔꯦ ꯍꯥꯏꯗꯥꯏꯅꯦ? ꯋꯥꯔꯤꯕꯨ ꯈꯔ ꯁꯥꯟꯅꯕ ꯌꯥꯔꯕ ꯅꯠꯇ꯭ꯔꯣ?" "ꯌꯨꯝꯗ ꯄꯨꯊꯔꯛꯄꯗꯒꯤ ꯑꯩꯒ ꯐꯥꯎ ꯋꯥꯔꯤ ꯁꯥꯟꯅꯗ꯭ꯔꯤꯗ꯫ ꯏꯇꯩꯃ ꯉꯥꯟꯕꯤꯗ ꯈꯔ ꯈꯔ ꯁꯦꯟꯅꯧꯑꯣꯅ ꯁꯤꯟꯅꯔꯝꯕꯅꯤ꯫ ꯑꯩꯁꯨ ꯑꯃꯨꯛꯇꯪꯗꯤ ꯃꯅꯥꯛ ꯆꯠꯅꯤꯡꯉꯤ꯫ ꯃꯥꯅ ꯀꯔꯣꯝꯗ ꯊꯝꯂꯤꯕ?" "ꯑꯩꯅ ꯇꯣꯉꯥꯟꯅ ꯁꯥꯕ ꯌꯨꯝꯗꯣ ꯑꯗꯨꯗ ꯑꯣꯏꯅ ꯊꯝꯂꯦ꯫ ꯑꯗꯨꯗꯅ ꯃꯤ ꯈꯔ ꯆꯤꯛꯏ, ꯑꯗꯨꯅ ꯊꯝꯕꯅꯤ꯫ ꯊꯕꯛ ꯆꯤꯟꯃꯟꯕꯁꯤꯗ ꯏꯇꯩꯃꯗ ꯗꯣꯛꯇꯔꯒꯁꯨ ꯄꯥꯎ ꯐꯥꯎꯅꯔꯒ ꯀꯧꯅꯕ ꯇꯧ ꯍꯥꯏꯔꯝꯕꯅꯤ꯫ ꯊꯕꯛ ꯃꯌꯥꯝꯁꯤꯗ ꯉꯥꯏꯍꯥꯛꯇꯐꯥꯎ ꯃꯅꯥꯛ ꯆꯪꯉꯨꯕ ꯁꯪꯗ꯭ꯔꯤꯕꯁꯤꯅꯤ꯫" "ꯀꯩꯁꯨ ꯈꯜꯂꯨꯅꯨꯗ, ꯅꯣꯡ ꯅꯤꯅꯤ ꯂꯩꯔꯒ ꯑꯗꯨꯝ ꯃꯅꯥꯛ ꯆꯪꯕꯁꯨ ꯌꯥꯔꯤ꯫ ꯉꯔꯥꯡꯈꯛ ꯄꯨꯊꯔꯛꯄ ꯉꯥꯏꯔꯤꯕꯁꯤꯕꯨ꯫" ꯃꯤ ꯎꯅꯕ ꯂꯥꯛꯏ ꯍꯥꯏꯅ ꯁꯦꯀ꯭ꯔꯦꯇꯔꯤꯅ ꯀꯣꯀꯤꯂꯥꯗ ꯐꯣꯟ ꯇꯧꯔꯛꯂꯝꯃꯤ꯫ ꯀꯣꯀꯤꯂꯥꯅ, "ꯀꯅꯥ ꯀꯅꯥꯅꯣꯅꯦ?" "ꯃꯧ ꯅꯍꯥ ꯑꯅꯤꯗꯨꯅꯤ, ꯉꯍꯥꯟ ꯂꯥꯛꯑꯝꯕꯗꯣ꯫" "ꯑꯣ, ꯍꯦꯛꯇ ꯑꯗꯨꯝ ꯁꯣꯝꯗ ꯆꯪꯍꯜꯂꯛꯑꯣ꯫ ꯅꯣꯏ ꯁꯥꯔꯁꯦ ꯋꯥꯔꯦ ꯍꯥꯏꯗꯅ ꯐꯝꯂꯤ, ꯁꯤꯗ ꯃꯥꯏ ꯎꯅꯖꯔꯖꯅꯤ꯫" ꯍꯥꯏꯗꯨꯅ ꯊꯝꯈꯤꯕꯒ ꯊꯣꯡꯗ ꯀꯣꯛ ꯀꯣꯛ ꯊꯤꯜꯂꯒ, "ꯁꯥꯔ, ꯑꯝꯇ ꯆꯪꯖꯔꯛꯀꯦ꯫" ꯀꯣꯀꯤꯂꯥꯅ, "ꯆꯪꯉꯣ, ꯆꯪꯉꯣ꯫" ꯆꯪꯉꯛꯄꯒ ꯐꯝꯍꯜꯂꯤ꯫ "ꯀꯩ ꯇꯥꯟꯅꯁꯦꯕ?" ꯅꯨꯄꯤ ꯑꯃꯅ ꯀꯤꯁꯣꯔꯗ ꯅꯣꯛꯃꯤ ꯅꯣꯛꯃꯤ, "ꯑꯩꯈꯣꯏ ꯁꯥꯔꯁꯤꯗꯤ ꯋꯥꯔ ꯃꯥꯜꯂꯦꯅꯦ꯫" ꯀꯤꯁꯣꯔ ꯅꯣꯟꯈꯠꯂꯛꯇꯨꯅ ꯆꯨꯝꯅ ꯐꯝꯈꯤ꯫ ꯅꯨꯄꯤ ꯑꯅꯤꯗꯨꯗ ꯌꯦꯡꯂꯤ꯫ ꯏꯔꯥꯡ ꯁꯛꯇꯥ ꯆꯦꯜꯂꯤ꯫ ꯃꯤꯠꯆꯤ ꯃꯤꯠꯅꯥ, ꯃꯤꯠꯌꯦꯡ ꯅꯥꯌꯦꯡꯅ ꯃꯤꯒꯤ ꯃꯤꯠꯌꯦꯡ ꯐꯥꯗꯧꯒꯤ ꯍꯣꯠꯅꯕ ꯅꯨꯄꯤꯅꯤ꯫ ꯁꯃꯥꯖ ꯐꯦꯁꯟ ꯌꯥꯎꯏ꯫ ꯃꯤꯠꯈꯥ ꯃꯨꯇꯛꯅ ꯌꯦꯛꯏ꯫ ꯃꯥ ꯀꯩꯁꯨ ꯍꯛꯆꯤꯟꯅ ꯌꯦꯡꯁꯤꯜꯂꯨꯗ ꯑꯁꯨꯝ ꯍꯥꯏꯔꯛꯏ, "ꯅꯣꯏꯅ ꯅꯍꯥꯟ ꯍꯥꯏꯕꯗꯨ ꯑꯩꯁꯨ ꯑꯉꯝꯕ ꯃꯇꯦꯡ ꯄꯥꯡꯒꯦ꯫ ꯂꯣꯟ ꯍꯥꯏꯕꯗꯨꯗꯤ ꯁꯤꯡꯗꯣꯛ ꯁꯤꯡꯖꯤꯟ ꯍꯥꯏꯕꯗꯨꯃ ꯂꯥꯛꯀꯅꯤ꯫ ꯑꯗꯨꯅ ꯅꯈꯣꯏ ꯑꯅꯤꯗ ꯂꯨꯄꯥ ꯂꯥꯈ 1 ꯄꯤꯒꯦ꯫ ꯐꯤ ꯁꯥꯕꯒꯤ ꯀꯣꯟꯅ 1 ꯄꯤꯔꯒꯦ, ꯑꯗꯨꯒ ꯍꯧꯗꯣꯛꯅꯔꯣ꯫" ꯑꯃꯅ ꯍꯥꯏꯔꯛꯏ, "ꯁꯥꯔ, ꯀꯩꯊꯦꯜ ꯃꯅꯥꯛꯇ ꯗꯨꯀꯥꯟ ꯑꯃ ꯌꯣꯟꯗꯧꯔꯦ꯫ ꯑꯩꯈꯣꯏ ꯑꯅꯤꯁꯨ ꯃꯦꯀꯞ ꯀꯣꯔꯁ ꯂꯣꯏꯔꯦ꯫ ꯗꯨꯀꯥꯟꯗꯣ ꯁꯥꯔꯅ ꯈꯔ ꯂꯧꯕꯤꯔꯣ, ꯑꯗꯨꯒ ꯑꯩꯈꯣꯏ ꯑꯗꯨꯗ ꯄꯥꯔꯂꯔ ꯑꯃ ꯍꯥꯡꯖꯔꯒꯦ ꯍꯥꯏꯒꯦ ꯇꯧꯕꯅꯤ꯫" ꯀꯣꯀꯤꯂꯥꯅ, "ꯀꯩꯁꯨ ꯀꯥꯏꯗꯦꯅ, ꯁꯦꯜ ꯑꯍꯥꯟꯕꯩꯗꯨꯁꯨ ꯈꯔ ꯈꯔ ꯃꯇꯦꯡ ꯄꯥꯡꯕꯤꯔꯒ ꯂꯣꯏꯔꯦ꯫ ꯅꯣꯏ ꯁꯥꯔꯁꯦ ꯌꯥꯝ ꯐꯕꯅꯤꯗ꯫ ꯅꯣꯏꯁꯨ ꯅꯨꯄꯥ ꯅꯍꯥ ꯂꯩꯇꯕꯅꯤꯅ ꯏꯃꯨꯡ ꯄꯨꯕꯗ ꯁꯣꯏꯗꯅ ꯋꯥꯔꯝꯒꯅꯤ ꯈꯪꯉꯤ꯫ ꯅꯨꯄꯥ ꯌꯥꯎꯗꯕ ꯌꯨꯝꯕꯥꯟꯁꯦ ꯌꯥꯝ ꯅꯣꯞꯄꯅꯤ꯫ ꯌꯨꯝꯕꯤ ꯌꯥꯎꯗꯕ ꯌꯨꯝꯕꯨ ꯀꯌꯥꯝ ꯂꯤꯡꯗꯣꯏꯅꯣ?" ꯅꯨꯄꯤ ꯑꯃꯅ, "ꯃꯥꯅꯦ ꯁꯥꯔ, ꯐꯤ ꯁꯥꯕ ꯍꯥꯏꯁꯤꯁꯨ ꯁꯤꯖꯟ ꯅꯥꯏꯔꯛꯏꯗꯣ꯫ ꯐꯤ ꯆꯠꯄ ꯆꯠꯇꯕ ꯍꯥꯏꯕ ꯑꯃ ꯂꯥꯛꯏ꯫ ꯂꯂꯣꯟꯕꯤꯅ ꯄꯥꯝꯃꯤ ꯄꯥꯝꯗꯦ ꯍꯦꯛꯇ ꯃꯔꯩ ꯇꯧꯔꯛꯏ꯫ ꯑꯗꯨꯅ ꯁꯤꯅ ꯐꯗꯧ ꯃꯥꯜꯂꯦꯅ ꯈꯟꯅꯔꯦ꯫ ꯁꯥꯔ ꯍꯣꯏꯒ ꯈꯨꯠꯁꯝꯅꯔꯒ ꯃꯦꯗꯥꯝ ꯍꯣꯏ, ꯑꯗꯩ ꯁꯥꯔ ꯍꯣꯏꯒꯤ ꯁꯪꯒꯅ ꯈꯨꯠꯄꯥ ꯑꯣꯏꯍꯧꯔꯒꯦ꯫" ꯀꯣꯀꯤꯂꯥ ꯅꯣꯛꯂꯒ, "ꯌꯥꯏ, ꯌꯥꯏ, ꯀꯩꯁꯨ ꯀꯥꯏꯗꯦ꯫ ꯑꯩꯈꯣꯏꯁꯨ ꯅꯣꯡ ꯐꯥꯗꯣꯛ ꯃꯥꯏ ꯐꯦꯁꯤꯌꯦꯜꯒꯗꯣ ꯇꯧꯕ ꯌꯥꯏꯗꯅ, ꯃꯦꯗꯥꯝ ꯂꯩꯇ꯭ꯔꯁꯨ꯫" ꯅꯣꯛꯂꯒ ꯐꯥꯒꯤ ꯇꯧꯔꯛꯄꯗ ꯅꯨꯄꯤ ꯑꯅꯤꯗꯨꯁꯨ ꯏꯔꯥꯡ ꯄꯨꯗꯅ ꯅꯣꯛꯏ꯫ "ꯌꯥꯏꯌꯦ, ꯁꯥꯔ ꯍꯣꯏꯗꯩꯗꯤ ꯇꯞ ꯇꯥꯒꯤ ꯂꯧꯒꯦ꯫" ꯀꯣꯀꯤꯂꯥꯅ, "ꯑꯦ, ꯗꯨꯀꯥꯟ ꯐ꯭ꯔꯤꯗ ꯒꯤꯐ ꯇꯧꯕꯒꯦ?" ꯁꯤ ꯍꯥꯏꯗꯨꯅ ꯅꯣꯛꯏ꯫ ꯁꯦꯜ ꯄꯥꯏꯔꯕꯅꯤꯅ ꯀꯌꯥꯗꯤ ꯐꯖꯈ꯭ꯔꯦ ꯌꯨꯝꯗꯣ, ꯚꯤꯂꯥꯒꯤ ꯃꯑꯣꯡꯅꯤ꯫ ꯃꯇꯝꯁꯤꯒ ꯍꯥꯏꯔꯨꯔꯗꯤ ꯚꯤꯂꯥ ꯑꯃ ꯁꯥꯕ ꯍꯥꯏꯕꯁꯨ ꯈꯖꯤꯛ ꯈꯔꯥꯛꯇꯒꯤ ꯁꯦꯜ ꯍꯩꯊꯔꯝꯂꯣꯏ꯫ ꯁ꯭ꯋꯤꯃꯤꯡ ꯄꯨꯜ, ꯒꯥꯔꯗꯦꯟ, ꯑꯄꯤꯛꯄ ꯀꯣꯔꯠꯌꯥꯔꯗ, ꯑꯍꯥꯡꯕ ꯁ꯭ꯄꯦꯁ, ꯃꯐꯝ ꯆꯥꯅ ꯆꯥꯅ ꯍꯥꯞꯄꯤ꯫ ꯚꯤꯂꯥ ꯍꯥꯏꯔꯞ ꯃꯥꯟꯕ ꯑꯅꯥꯟꯕ ꯌꯨꯝ ꯃꯆꯥꯁꯤꯗꯅꯤ ꯇꯥꯝꯅꯥꯕꯨ ꯁꯦꯟꯅꯍꯜꯂꯒ ꯊꯝꯂꯤꯕꯁꯤ꯫ ꯑꯃꯠꯇ ꯄꯣꯛꯆꯕꯤ ꯃꯆꯥꯅꯤ, ꯑꯗꯨꯅ ꯅꯨꯡꯉꯥꯏꯅ ꯐ꯭ꯔꯤ ꯑꯣꯏꯅ ꯂꯩꯍꯟꯅꯕ ꯃꯐꯝ ꯁꯤꯜꯂꯛꯄꯗ ꯃꯥꯅ ꯃꯇꯝ ꯆꯪꯅ ꯁꯦꯝꯒꯠꯂꯛꯄ ꯌꯨꯝꯁꯤꯗ ꯂꯩꯍꯜꯂꯒꯦ ꯍꯥꯏꯅ ꯊꯝꯕꯤꯔꯝꯕꯅꯤ꯫ ꯅꯨꯃꯤꯗꯥꯡ ꯃꯩꯅ ꯄꯨꯡꯉꯥꯟ ꯉꯥꯜꯂꯤ꯫ ꯉꯥꯟꯕꯤꯁꯨ ꯇꯥꯝꯅꯥꯒꯤ ꯔꯨꯝꯗ ꯆꯪꯂꯒ ꯆꯥꯛ ꯄꯨꯁꯤꯜꯂꯛꯇꯨꯅ ꯊꯅꯝꯃꯤ꯫ "ꯇꯥꯝꯅꯥ, ꯆꯥꯛꯁꯦ ꯆꯥꯊꯣꯛꯑꯣꯀꯣ, ꯆꯥꯕ ꯀꯥꯎꯈꯤꯅꯨꯀꯣ" ꯍꯥꯏꯔꯒ ꯀꯨꯏꯅ ꯂꯩꯔꯝꯗ ꯊꯣꯛꯈꯤ꯫ ꯑꯉꯥꯎꯕꯅꯤꯅ ꯃꯅꯥꯛꯇ ꯆꯪꯂꯒ ꯋꯥꯔꯤ ꯁꯥꯕꯁꯨ ꯀꯤꯕꯅꯤ꯫ ꯑꯗꯨꯅ ꯃꯅꯥꯛꯇ ꯁꯦꯀꯦꯟ ꯑꯃꯐꯥꯎ ꯂꯩꯊꯔꯒ ꯂꯩꯕꯗꯤ ꯄꯥꯝꯗꯦ꯫ ꯁꯦꯜꯒꯤꯗꯃꯛ ꯇꯉꯥꯏ ꯐꯗꯅ ꯂꯩꯔꯕꯅꯤ꯫ ꯉꯥꯟꯕꯤ ꯊꯣꯛꯈꯤꯕꯒꯨ ꯃꯉꯛ ꯆꯦꯞꯊꯔ ꯌꯦꯡꯉꯤ꯫ ꯑꯗꯩ ꯍꯧꯒꯠꯂꯛꯂꯒ ꯊꯣꯡꯗꯨ ꯊꯤꯡꯖꯤꯜꯂꯨꯏ꯫ ꯕꯦꯜꯀꯅꯤꯒꯤ ꯊꯣꯡꯒꯗꯨ ꯁꯠ ꯊꯤꯡꯂꯨꯏ꯫ ꯀꯥꯗꯨꯗ ꯑꯍꯣꯕ ꯃꯆꯦꯠ ꯑꯃꯐꯥꯎ ꯂꯩꯇ꯭ꯔꯕꯗ ꯀꯣꯏꯌꯦꯡ ꯌꯦꯡꯉꯤ꯫ ꯂꯩꯇ꯭ꯔꯦ ꯈꯪꯂꯕꯗ ꯁꯣꯔ ꯁꯥꯡꯅ ꯍꯣꯟꯗꯣꯛꯂꯒ ꯐꯃꯨꯡꯗ ꯉꯦꯛ ꯐꯝꯊꯩ꯫ ꯆꯈꯥꯎ ꯍꯥꯡꯂꯕꯁꯨ ꯃꯥ ꯆꯥꯛ ꯆꯥꯅꯤꯡꯕ ꯐꯥꯎꯗꯦ꯫ ꯄꯤꯕꯥꯒꯤ ꯃꯅꯥꯛ ꯆꯠꯂꯒ ꯄꯤꯕꯥꯕꯨ ꯎꯅꯤꯡꯂꯝꯃꯤ꯫ ꯀꯔꯝꯕ ꯐꯤꯕꯝꯗ ꯑꯃꯗꯤ ꯀꯃꯥꯏꯅ ꯇꯧꯔꯝꯒꯅꯤ ꯈꯟꯕꯗ ꯄꯣꯊꯥꯕꯁꯨ ꯌꯥꯗꯦ꯫ ꯃꯊꯥ ꯃꯌꯥꯝꯁꯤꯐꯥꯎ ꯐꯣꯡꯅ ꯁꯥꯕ ꯉꯝꯗꯕꯒꯤ ꯊꯣꯡ ꯂꯣꯟꯁꯤꯟꯕꯅꯤ꯫ ꯃꯁꯥꯒꯤ ꯑꯦꯛꯁꯄ꯭ꯔꯦꯁꯟꯁꯤꯐꯥꯎ ꯐꯣꯡꯅ ꯎꯠꯄ ꯉꯝꯗꯦ꯫ ꯅꯤꯡꯈꯣꯝꯕꯁꯤꯒꯤ ꯑꯔꯣꯟꯕꯁꯤꯇꯪꯒ ꯐꯥꯈ꯭ꯔꯕꯗꯤ ꯃꯥ ꯋꯥꯏ ꯑꯃ ꯁꯪꯒꯅꯤ ꯈꯟꯕꯅꯤ꯫ ꯑꯇꯣꯞꯄ ꯂꯩꯔꯤꯕ ꯑꯔꯣꯠꯄ ꯃꯌꯥꯝꯁꯤꯃꯛ ꯐꯣꯡꯕ ꯉꯝꯈꯤꯗ꯭ꯔꯕꯁꯨ ꯍꯪꯒꯠ ꯍꯟꯗꯥ ꯆꯠꯂꯤ꯫ ꯇꯟꯕꯒꯤ ꯃꯁꯥꯗꯣ ꯏꯅꯔꯖꯤ ꯌꯥꯎꯗꯕꯒꯤ ꯄꯥꯛ ꯄꯠꯊꯔ ꯆꯠꯄꯅꯤ꯫ ꯑꯗꯩ ꯑꯃꯨꯛ ꯐꯃꯨꯡꯗ ꯐꯟ ꯆꯣꯡꯈꯠꯂꯒ ꯆꯣꯡꯕꯤ ꯁꯥꯟꯅꯩ꯫ ꯑꯗꯩ ꯑꯃꯨꯛ ꯍꯤꯞꯊꯩ꯫ ꯇꯨꯝꯕ ꯑꯃꯨꯛ ꯊꯦꯝꯃꯤ꯫ ꯌꯥꯗꯕꯩ ꯑꯃꯨꯛ ꯐꯝꯃꯤ꯫ ꯃꯣꯟ ꯑꯅꯤꯗꯣ ꯄꯥꯏꯔꯒ ꯏꯇꯥ ꯂꯥꯛꯄꯤ ꯑꯃꯨꯛ ꯁꯥꯟꯅꯩ, ꯑꯃꯨꯛ ꯀꯞꯄꯤ꯫ ꯑꯁꯨꯝ ꯇꯧꯗꯨꯅ ꯋꯥꯅ ꯅꯣꯡꯃꯗꯨꯃꯗꯤ ꯍꯧꯈ꯭ꯔꯦ꯫ ꯅꯣꯡ ꯉꯥꯟꯈ꯭ꯔꯦ꯫ ꯊꯦꯡꯅꯗꯤ ꯇꯨꯝꯂꯕꯅꯤꯅ ꯄꯨꯡ 9 ꯇꯥꯔꯦ ꯃꯥꯅ ꯍꯧꯒꯠꯂꯛꯄꯗꯣ꯫ ꯊꯣꯡ ꯍꯥꯡꯗꯣꯛꯂꯨꯔꯒ ꯕꯥꯠꯔꯨꯝ ꯆꯪꯗꯨꯅ ꯃꯃꯥꯏ ꯃꯃꯤꯠ ꯇꯥꯊꯣꯛꯂꯝꯃꯤ꯫ ꯏꯔꯨꯁꯨ ꯂꯨꯖꯊꯣꯛꯂꯦ, ꯃꯁꯝꯗꯨꯗꯤ ꯍꯥꯠꯇꯦ꯫ ꯃꯃꯥꯏꯁꯨ ꯀꯩꯝꯇ ꯀꯦꯗꯅ ꯇꯨꯝꯕꯗ ꯁꯦꯠꯄ ꯅꯥꯏꯠ ꯗ꯭ꯔꯦꯁꯇꯨꯒ ꯃꯄꯥꯟꯂꯣꯝꯗ ꯍꯀꯝ ꯋꯥ ꯋꯥ ꯆꯜꯂꯒ ꯊꯣꯔꯛꯏ꯫ ꯀꯅꯥꯝꯇ ꯂꯩꯔꯝꯗꯕꯗꯨꯗ ꯌꯨꯝꯗꯨꯒꯤ ꯃꯄꯥꯟꯗ ꯊꯣꯔꯛꯏ꯫ ꯄꯨꯈ꯭ꯔꯤ ꯃꯆꯥ ꯑꯃ ꯂꯩꯔꯤꯕꯗꯣ ꯃꯥꯅ ꯍꯦꯛ ꯊꯣꯔꯛꯄꯒ ꯁ꯭ꯋꯤꯆ ꯑꯣꯟ ꯇꯧꯔꯛꯄꯒ ꯃꯄꯥ ꯆꯥꯅꯅ ꯏꯁꯤꯡ ꯀꯥꯞꯊꯣꯔꯛꯏ꯫ ꯃꯌꯥꯏꯗ ꯁꯥꯔꯤꯕ ꯉꯥꯅꯨ ꯀꯥꯉꯥꯒꯤ ꯃꯆꯤꯟꯗꯨꯗꯒꯤ ꯏꯈꯪ ꯈꯪꯅ ꯆꯠꯊꯣꯔꯛꯏ꯫ ꯂꯦꯞꯄꯒ ꯌꯦꯡꯉꯤ ꯁꯨꯝ꯫ ꯂꯥꯞꯅ ꯒꯥꯔꯤ ꯊꯧꯖꯤꯜꯂꯛꯄꯗꯣ ꯑꯃꯨꯛ ꯌꯦꯡꯂꯨꯏ꯫ ꯗꯣꯛꯇꯔꯒꯤ ꯒꯥꯔꯤꯅꯤ꯫ ꯎꯕꯗ ꯉꯔꯥꯡꯗꯒꯤ ꯁꯨꯛꯅꯣꯛ ꯅꯣꯛꯇꯕ, ꯅꯣꯛꯄ ꯀꯥꯎꯈꯤꯕꯗꯣ ꯈꯪꯍꯧꯗꯅ ꯃꯥꯏꯊꯣꯡ ꯈꯪꯉꯥꯟ ꯉꯥꯟꯊꯣꯔꯛꯈꯤ꯫ ꯒꯥꯔꯤꯗꯨꯁꯨ ꯌꯨꯝꯗꯨꯒꯤ ꯃꯦꯟ ꯗꯣꯔ ꯃꯄꯥꯗ ꯈꯥꯝꯈ꯭ꯔꯦ꯫ ꯐꯤꯔꯦꯞꯄ ꯀꯥꯔꯗꯨꯒꯤ ꯊꯣꯡꯗꯨ ꯍꯥꯡꯗꯨꯅ ꯀꯨꯝꯊꯔꯛꯏ꯫ ꯃꯈꯣꯡꯅ ꯂꯩꯃꯥꯏꯗ ꯍꯦꯛ ꯇꯥꯕꯒ ꯇꯥꯝꯅꯥꯅ ꯅꯪꯒꯜꯂꯣꯝꯗꯒꯤ ꯇꯥꯞ ꯀꯣꯟꯁꯤꯜꯂꯛꯏ꯫ ꯈꯪꯄ꯭ꯔꯦꯛ ꯈꯪꯉꯤ꯫ ꯃꯤꯀꯨꯞ ꯈꯔ ꯇꯨꯃꯤꯟ ꯂꯩꯈꯤ꯫ ꯅꯨꯄꯤꯗꯨꯒꯤ ꯍꯔꯥꯎꯕꯒꯤ ꯃꯤꯍꯨꯜꯗꯣ ꯃꯥꯒꯤ ꯃꯁꯥꯗ ꯐꯥꯎꯔꯛꯈꯤ꯫ ꯃꯥꯁꯨ ꯅꯣꯛꯐꯦꯠꯇꯣꯏ ꯇꯧꯔꯨꯏ, ꯃꯤꯍꯨꯜ ꯑꯗꯨꯅ ꯃꯔꯝ ꯑꯣꯏꯔꯒ꯫ ꯑꯗꯨꯕꯨ ꯋꯥꯈꯜ ꯂꯥꯛꯄꯗ ꯃꯤꯅ ꯎꯔꯒ ꯐꯖꯔꯣꯏ ꯍꯥꯏꯕꯒꯤ ꯃꯈꯨꯠ ꯁꯠꯇꯣꯛꯅꯕ ꯂꯥꯛꯅꯩ꯫ "ꯃꯖꯥꯏꯕꯦꯝꯃ, ꯁꯦ, ꯑꯩ ꯂꯦꯡꯕ ꯌꯥꯗ꯭ꯔꯦ, ꯊꯥꯗꯣꯛꯑꯣ꯫ ꯑꯩ ꯂꯦꯡꯕ ꯌꯥꯗ꯭ꯔꯦꯕ꯫" "ꯉꯝꯗ꯭ꯔꯦ, ꯉꯝꯃꯔꯣꯏ꯫ ꯊꯥꯗꯣꯛꯈ꯭ꯔꯗꯤ ꯑꯃꯨꯛ ꯃꯥꯡꯈꯤꯅꯤ꯫ ꯃꯔꯝ ꯃꯣꯛꯄꯅꯤꯁꯦ, ꯊꯥꯗꯣꯛꯑꯣꯕ꯫ ꯑꯩ ꯂꯦꯡꯕ ꯌꯥꯗ꯭ꯔꯦꯕ꯫" ꯊꯥꯗꯣꯛꯑꯣ ꯍꯥꯏꯕꯅꯤ, ꯑꯗꯨꯕꯨ ꯌꯥꯗꯦ꯫ ꯊꯥꯗꯣꯛꯑꯣ ꯍꯥꯏꯕꯗꯣ ꯍꯦꯟꯅ ꯃꯥꯕꯨ ꯀꯣꯟꯁꯤꯜꯂꯛꯎ ꯃꯇꯥꯒꯨꯝ ꯆꯦꯠꯁꯤꯟꯕ ꯍꯦꯜꯂꯛꯈꯤ꯫ ꯐꯤꯔꯦꯞꯄꯅ ꯅꯝꯗꯨꯅ ꯃꯈꯨꯠ ꯐꯥꯛꯇꯣꯛꯂꯒ ꯆꯠꯊꯣꯔꯛꯏ, ꯑꯗꯨꯒ ꯃꯅꯤꯡ ꯑꯣꯟꯊꯣꯔꯛꯂꯒ ꯆꯩꯕ ꯍꯧꯈꯤ꯫ "ꯃꯖꯥꯏꯕꯦꯝꯃ, ꯉꯥꯎꯁꯤꯟꯅꯕꯁꯨ ꯅꯨꯡꯉꯥꯏꯕ꯭ꯔꯥ?" ꯑꯃꯗꯨꯅ ꯂꯝ ꯍꯦꯜꯂꯦ ꯆꯩꯔꯛꯄꯅꯤ, ꯑꯗꯨꯕꯨ ꯇꯥꯝꯅꯥꯗꯤ ꯑꯔꯊꯗꯨ ꯁꯦꯔꯥꯟ ꯇꯨꯔꯥꯟ ꯄꯨꯈ꯭ꯔꯦ꯫ ꯑꯗꯨꯅ ꯏꯌꯥꯡ ꯌꯥꯡꯅ ꯈꯣꯟꯖꯦꯜ ꯏꯍꯧ ꯍꯧꯅ, "ꯀꯥꯏꯗꯩ ꯅꯨꯡꯉꯥꯏꯕꯅꯣ? ꯐꯥꯗꯅꯕ ꯍꯣꯠꯅꯕꯗ ꯁꯤꯒꯦ ꯇꯧꯏ꯫ ꯇꯧꯍꯩꯕ ꯊꯕꯛ ꯅꯠꯇꯦꯗ ꯁꯦꯂꯨꯡꯕ꯫" ꯑꯁꯦꯡꯕ ꯑꯔꯣꯠꯄ ꯍꯥꯏꯕ ꯂꯝꯆꯠꯁꯤꯃꯗꯤ ꯋꯥꯈꯜꯅ ꯃꯄꯨꯡ ꯐꯥꯅ ꯈꯥꯝꯕ ꯉꯝꯍꯧꯗꯕ ꯃꯤꯀꯨꯞ ꯑꯃꯗ ꯅꯣꯡꯃꯗꯤ ꯏꯔꯥꯏ ꯂꯥꯏꯅ ꯈꯪꯍꯟꯈꯤꯅꯤ, ꯎꯍꯟꯈꯤꯅꯤ꯫ ꯇꯥꯝꯅꯥꯁꯨ ꯕ꯭ꯔꯦꯛ ꯐꯥꯍꯧꯗꯕ ꯆꯤꯝꯕꯥꯜꯗ ꯋꯥꯈꯜꯅ ꯋꯥꯔꯛꯈꯤ꯫ ꯊꯨꯅ ꯈꯨꯝꯗꯣꯛꯈꯤ ꯑꯁꯨꯝꯅ, "ꯑꯩꯅ ꯀꯣꯏꯆꯦꯟ ꯆꯦꯟꯕꯅꯦ, ꯅꯪ ꯅꯅꯥꯛ ꯆꯠꯀꯦꯅ ꯈꯪꯉꯕ ꯍꯦꯟꯅ ꯉꯥꯎꯁꯤꯟꯅꯕ꯫" ꯐꯤꯔꯦꯞꯄꯁꯨ ꯀꯩꯁꯨ ꯍꯥꯏꯔꯝꯗ ꯄ꯭ꯔꯞ ꯄ꯭ꯔꯞ ꯃꯥꯡꯒꯣꯜ ꯀꯥꯈꯠꯈꯤ꯫ ꯃꯗꯨꯒꯤ ꯃꯇꯨꯡꯗ ꯇꯥꯝꯅꯥꯁꯨ ꯇꯨꯃꯤꯟꯅ ꯏꯟꯅꯔꯛꯏ꯫ ꯉꯥꯟꯕꯤ ꯂꯩꯔꯝꯃꯤ꯫ ꯐꯤꯔꯦꯞꯄ ꯆꯪꯉꯛꯄ ꯎꯕꯗ ꯃꯅꯤꯡꯗ ꯌꯥꯎꯔꯛꯂꯤꯕ ꯇꯥꯝꯅꯥꯗꯨꯁꯨ ꯍꯥꯏꯔꯞ ꯌꯦꯡꯉꯝꯂꯒ, "ꯍꯩꯃꯥ, ꯑꯩꯅ ꯉꯁꯥꯏꯗꯒꯤ ꯃꯥ ꯊꯤꯔꯒ꯫ ꯏꯕꯨꯡꯉꯣꯅ ꯀꯅꯥ?" "ꯁꯤꯇꯤ ꯃꯦꯟꯇꯦꯜ ꯍꯣꯁꯄꯤꯇꯥꯜꯒꯤ ꯁꯥꯏꯀꯦꯇ꯭ꯔꯤꯛꯀꯤ ꯀꯟꯁꯜꯇꯦꯟꯗꯨꯅꯤ ꯏꯇꯩꯃ꯫" ꯍꯥꯏꯔꯛꯄꯗ ꯃꯥꯁꯨ ꯈꯤꯇꯪ ꯐꯤꯡꯖꯩ꯫ "ꯑꯣꯍꯣ, ꯗꯣꯛꯇꯔ, ꯁꯣꯝꯗ ꯐꯝꯁꯦ, ꯁꯣꯝꯗ ꯂꯦꯡꯁꯤꯟꯕꯤꯔꯛꯑꯣ꯫" ꯂꯝꯖꯤꯟꯒꯤ ꯐꯝꯐꯝ ꯊꯥꯔꯤꯗꯨꯗ ꯄꯨꯂꯞ ꯐꯝꯃꯤ꯫ ꯆꯥꯎꯊꯣꯛ ꯆꯥꯎꯕ ꯏꯅꯥꯟ ꯅꯥꯟꯕ ꯌꯨꯝꯌꯥꯏꯒꯤ ꯀꯥ ꯑꯆꯧꯕꯗꯨꯗ ꯇꯥꯝꯅꯥꯗꯤ ꯐꯤꯔꯦꯞꯄꯗ ꯐꯥꯏꯒꯟ ꯑꯅꯤꯗꯨꯗ ꯃꯈꯨꯠ ꯆꯨꯕꯥ ꯃꯦꯠꯂꯒ ꯃꯉꯛ ꯈꯤꯇꯪꯁꯨ ꯊꯥꯡꯒꯠꯂꯒ ꯃꯁꯥ ꯏꯀꯣꯟ ꯀꯣꯟꯅ ꯐꯝꯗꯨꯅ ꯌꯦꯡꯕ ꯂꯦꯞꯇꯦ꯫ ꯐꯤꯔꯦꯞꯄꯒ ꯉꯥꯟꯕꯤꯒ ꯋꯥꯔꯤ ꯁꯥꯟꯅꯕꯗꯣ ꯌꯦꯡꯉꯤ ꯄꯣꯠꯅꯤ, ꯊꯋꯥꯏ ꯌꯥꯝ ꯌꯥꯎꯅ꯫ ꯉꯥꯟꯕꯤꯅ, "ꯑꯩꯈꯣꯏ ꯁꯥꯔꯁꯨ ꯊꯕꯛ ꯁꯪꯗꯕꯅꯤꯅ ꯍꯧꯖꯤꯛꯇ ꯐꯣꯟ ꯇꯧꯔꯛꯑꯝꯃꯤ꯫ ꯗꯣꯛꯇꯔ ꯂꯥꯛꯀꯅꯤ, ꯗꯣꯛꯇꯔꯅ ꯐꯅꯕꯁꯤꯡꯗꯣ ꯗꯣꯛꯇꯔꯅ ꯍꯥꯏꯕꯁꯤꯡ ꯂꯣꯏꯅ ꯇꯧꯍꯜꯂꯣꯅ꯫ ꯑꯩꯈꯣꯏꯅꯒ ꯀꯔꯤꯃꯠꯇ ꯌꯦꯠꯂꯨꯅꯨ ꯍꯥꯏꯗꯅ ꯁꯤꯟꯅꯔꯝꯃꯤ꯫ ꯑꯩ ꯍꯥꯟꯅ ꯗꯦꯜꯂꯤꯒꯤ ꯑꯥꯁ꯭ꯔꯝ ꯑꯃꯗ ꯃꯥꯗꯔ ꯑꯣꯏꯅ ꯆꯍꯤ ꯐꯅ ꯁꯥꯡꯅ ꯂꯩꯔꯝꯃꯤ꯫ ꯁꯨꯝ ꯑꯍꯜ ꯑꯣꯏꯁꯤꯜꯂꯛꯄꯅ ꯃꯄꯥꯟꯂꯣꯝꯗ ꯂꯩꯕꯗꯣ ꯅꯨꯡꯉꯥꯏꯇꯕꯗꯒꯤ ꯊꯣꯔꯛꯄꯅꯤ꯫ ꯊꯕꯛ ꯁꯨꯝ ꯊꯤꯕꯗ ꯁꯥꯔ ꯀꯤꯁꯣꯔ ꯊꯦꯡꯅꯕꯗꯩ ꯃꯍꯥꯛꯅ ꯃꯆꯥ ꯁꯦꯟꯅꯕꯤꯌꯣꯅ ꯍꯥꯏꯔꯛꯄꯅꯤ꯫ ꯑꯩꯗꯤ ꯏꯃꯨꯡꯁꯤꯒ ꯀꯔꯤꯃꯠꯇ ꯃꯔꯤ ꯂꯩꯅꯗꯦ꯫ ꯑꯗꯨꯕꯨ ꯏꯃꯨꯡꯒꯤ ꯃꯤ ꯌꯥꯎꯗꯦꯅ ꯂꯥꯟꯅꯗꯤ ꯈꯟꯕꯤꯅꯨ, ꯀꯣꯏꯕꯁꯨ ꯇꯧꯕꯤꯒꯅꯨ꯫ ꯁꯥꯔ ꯀꯤꯁꯣꯔꯅ ꯌꯥꯝ ꯐꯖꯅ ꯁꯤꯟꯅꯔꯝꯃꯤ ꯑꯩꯉꯣꯟꯗ꯫" ꯉꯥꯟꯕꯤꯅ ꯃꯥꯒꯤ ꯏꯟꯇ꯭ꯔꯣꯗꯛꯁꯟ ꯄ꯭ꯔꯞ ꯄ꯭ꯔꯞ ꯅꯪꯍꯧꯔꯣꯏ ꯃꯇꯥꯒꯨꯝ ꯇꯧꯔꯛꯄꯗꯣ ꯐꯤꯔꯦꯞꯄ ꯈꯤꯇꯪꯗꯤ ꯈꯪꯉꯤ꯫ ꯁꯦꯜ ꯇꯥꯟꯒꯅꯤ ꯍꯥꯏꯅ ꯌꯨꯝꯁꯤꯗ ꯄꯦꯁꯦꯟ ꯑꯃ ꯁꯦꯟꯅꯕ ꯍꯥꯏꯕꯁꯦ ꯆꯨꯝꯅ ꯏꯆꯝ ꯆꯝꯕ ꯃꯤꯑꯣꯏ ꯑꯃꯅ ꯁꯦꯟꯅꯕ ꯌꯥꯔꯣꯏ꯫ ꯑꯗꯨꯅ ꯃꯍꯥꯛꯁꯤ ꯃꯤꯑꯣꯏ ꯀꯌꯥ ꯁꯦꯟꯅꯔꯛꯂꯤ ꯍꯥꯏꯕꯗꯣ ꯈꯪꯍꯟꯅꯤꯡꯕꯅꯤ꯫ ꯑꯩ ꯁꯤꯒꯤ ꯆꯥꯡꯗ ꯂꯩꯔꯨꯔꯦ, ꯃꯥꯅ ꯄꯨꯝꯅꯃꯛ ꯍꯣꯠꯅꯕ ꯉꯝꯒꯅꯤ ꯍꯥꯏꯕ ꯈꯪꯍꯟꯕꯅꯤ꯫ ꯄꯨꯝꯅꯃꯛꯁꯤꯅ ꯅꯥꯀꯟꯗ ꯊꯝꯈ꯭ꯔꯒ ꯐꯤꯔꯦꯞꯄꯅ ꯈꯤꯇꯪ ꯇꯟꯕ ꯃꯇꯥꯡ ꯑꯃ ꯌꯥꯎꯏ꯫ ꯄꯦꯁꯦꯟꯁꯤꯒꯤ ꯗꯥꯏꯔꯦꯛ ꯐꯦꯃꯤꯂꯤꯒ ꯎꯅꯔꯒ ꯋꯥꯔꯤ ꯁꯥꯟꯅꯕ ꯄꯥꯝꯕꯅꯤ꯫ ꯑꯗꯨꯕꯨ ꯀꯅꯥꯝꯇ ꯂꯩꯔꯝꯗꯕꯗꯨ ꯈꯤꯇꯪ ꯅꯨꯡꯉꯥꯏꯕ ꯋꯥꯠꯈꯤ꯫ ꯑꯀꯨꯞꯄ ꯋꯥꯔꯤ ꯑꯃ ꯇꯥꯟꯅꯅꯤꯡꯕ ꯍꯥꯏꯕꯁꯦ ꯌꯨꯝꯗꯨꯒꯤ ꯃꯤ ꯑꯃꯒ ꯁꯥꯟꯅꯕꯅ ꯅꯨꯡꯉꯥꯏꯕꯅꯤ꯫ ꯆꯩꯔꯛꯇꯨꯗ ꯉꯥꯟꯕꯤꯗ ꯀꯣꯜ ꯂꯥꯛꯈꯤ꯫ ꯀꯤꯁꯣꯔꯒꯤ ꯑꯣꯏꯔꯝꯃꯤ꯫ ꯉꯥꯟꯕꯤꯅ ꯄꯥꯏꯈꯠꯂꯒ, "ꯍꯜꯂꯣ, ꯁꯥꯔ, ꯗꯣꯛꯇꯔ ꯌꯧꯔꯛꯑꯦ꯫" ꯀꯤꯁꯣꯔꯅ, "ꯐꯔꯦ, ꯐꯔꯦ, ꯑꯩꯁꯨ ꯑꯗꯨ ꯍꯪꯒꯦꯅ ꯇꯧꯔꯛꯑꯝꯕꯅꯤ꯫ ꯍꯣꯔꯦꯟ ꯑꯗꯣꯝꯗ ꯉꯥꯏꯍꯥꯛꯇꯪ ꯍꯥꯏꯖꯤꯜꯂꯛꯑꯒꯦ꯫ ꯗꯣꯛꯇꯔꯅ ꯍꯟꯗ꯭ꯔꯤꯀꯥꯟꯗꯨꯗꯀꯣ ꯐꯖꯅ ꯌꯦꯡꯉꯒ ꯂꯩꯃꯤꯟꯅꯔꯣ꯫ ꯑꯩ ꯊꯕꯛ ꯑꯔꯨꯕ ꯑꯃ ꯂꯩꯔꯦꯀꯣ꯫" ꯁꯤ ꯍꯥꯏꯗꯨꯅ ꯀꯣꯜ ꯊꯝꯈ꯭ꯔꯦ꯫ ꯉꯥꯟꯕꯤꯅ ꯗꯣꯛꯇꯔꯗ ꯑꯃꯨꯛ ꯑꯣꯟꯁꯤꯜꯂꯛꯏ꯫ "ꯗꯣꯛꯇꯔ, ꯑꯩꯈꯣꯏ ꯏꯕꯦꯝꯃꯗꯤ ꯉꯁꯤꯒꯤ ꯀꯩꯝꯇ ꯆꯥꯗ꯭ꯔꯤꯕꯅꯤ꯫ ꯗꯣꯛꯇꯔꯒ ꯄꯨꯟꯅ ꯆꯥꯃꯤꯟꯅꯅꯕ ꯑꯩ ꯆꯥꯕ ꯌꯥꯕ ꯑꯃ ꯁꯦꯝꯖꯔꯛꯀꯦ꯫ ꯁꯥꯔꯅ ꯍꯥꯏꯔꯝꯕꯗ ꯑꯩꯈꯣꯏ ꯏꯕꯦꯝꯃꯁꯦ ꯗꯣꯛꯇꯔꯅ ꯍꯥꯏꯔꯗꯤ ꯂꯣꯏꯅ ꯌꯥꯏ ꯍꯥꯏ꯫" ꯐꯤꯔꯦꯞꯄꯅ, "ꯑꯩꯒꯤꯗꯤ ꯌꯥꯔꯅꯤꯗ, ꯌꯨꯝꯗꯩ ꯆꯥꯔꯛꯑꯒ ꯂꯥꯛꯑꯕꯅꯤ꯫ ꯃꯥꯒꯤ ꯍꯥꯟꯅ ꯄꯤꯖꯕꯤꯔꯣ ꯏꯇꯩꯃ꯫" ꯇꯥꯝꯅꯥꯒꯤ ꯅꯤꯡꯉꯥꯏ ꯍꯧꯔꯛꯈ꯭ꯔꯦ꯫ ꯗꯣꯛꯇꯔ ꯂꯥꯛꯑꯒ ꯍꯦꯟꯖꯤꯜꯂꯤ꯫ "ꯅꯪ ꯆꯥꯗ꯭ꯔꯗꯤ ꯑꯩꯁꯨ ꯆꯥꯔꯣꯏ꯫" ꯈꯨꯝꯃꯨꯗꯦ ꯐꯤꯔꯦꯞꯄ꯫ ꯉꯥꯟꯕꯤꯁꯨ ꯍꯧꯒꯠꯂꯛꯂꯒ, "ꯕꯦꯝꯃ, ꯂꯥꯛꯑꯣ ꯂꯥꯛꯑꯣ, ꯕ꯭ꯔꯦꯛꯐꯥꯁ ꯆꯥꯊꯣꯛꯎꯔꯁꯤ꯫ ꯀꯔꯤꯃꯠꯇ ꯆꯥꯗ꯭ꯔꯕꯗꯤꯅꯦ ꯅꯪ ꯆꯠꯄꯁꯨ ꯉꯝꯃꯛꯑꯣꯏꯗꯣꯏꯅꯤ꯫" "ꯑꯩꯗꯤ ꯃꯥꯒ ꯆꯥꯅꯤ꯫" "ꯑꯩꯗꯤ ꯆꯥꯔꯛꯑꯦ꯫" ꯑꯃꯨꯛꯀ ꯆꯥꯁꯦ꯫ ꯍꯦꯟꯖꯤꯟꯅ ꯆꯥꯕ ꯅꯨꯡꯉꯥꯏꯇꯦ꯫ ꯑꯣꯊꯣꯛꯑꯁꯨ ꯌꯥꯕꯅꯤ꯫ ꯑꯣꯊꯣꯛꯑꯁꯨ ꯌꯥꯕꯅꯤ꯫ ꯆꯥꯕ ꯂꯣꯏꯔꯀꯥꯟꯗꯅꯦ, ꯈꯨꯗꯣꯝꯕꯤꯅ ꯈꯅꯥꯎꯗ ꯀꯟꯅ ꯊꯤꯡꯖꯤꯜꯂꯒ ꯑꯣꯊꯣꯛꯍꯟꯕ ꯌꯥꯕꯅꯤ꯫ ꯁꯦꯂꯨꯡꯕ ꯒꯙꯥꯁꯤꯗꯤ꯫ ꯅꯪꯅ ꯍꯦꯛ ꯆꯥꯗꯕꯗꯀꯣ, ꯑꯩꯗꯤ ꯁꯃꯨꯗ꯭ꯔꯗ ꯆꯣꯡꯊꯔ ꯁꯤꯔꯅꯤ꯫ ꯀꯪꯂꯩꯄꯥꯛꯇ ꯁꯃꯨꯗ꯭ꯔ ꯂꯩꯇꯦ, ꯃꯖꯥꯏꯕꯦꯝꯃ꯫ ꯂꯩ꯫ ꯀꯥꯏꯗ? ꯅꯝꯕꯨꯜ ꯇꯨꯔꯦꯟꯁꯦ ꯁꯃꯨꯗ꯭ꯔꯅꯤ, ꯄꯦꯁꯤꯐꯤꯛ ꯑꯣꯁꯤꯟꯗꯣ꯫ ꯄꯦꯁꯤꯐꯤꯛ ꯑꯣꯁꯤꯟ ꯍꯥꯏꯔꯤꯕꯅꯤ ꯃꯥꯒꯤꯗꯣ꯫ ꯑꯗꯨꯕꯨ ꯅꯨꯄꯥꯗꯣ ꯃꯃꯤꯠ ꯑꯣꯟꯈꯠꯂ ꯈꯥꯡꯉꯤ꯫ ꯅꯝꯕꯨꯜ ꯇꯨꯔꯦꯟꯁꯤꯅꯤ ꯄꯦꯁꯤꯐꯤꯛ ꯑꯣꯁꯤꯟ ꯑꯅ ꯍꯥꯏꯗꯣ꯫ ꯒꯙꯥꯁꯤꯗꯤ꯫ ꯗꯣꯛꯇꯔ ꯑꯣꯏꯔꯒ ꯑꯁꯤꯐꯥꯎ ꯈꯪꯗꯦ꯫ ꯂꯥꯌꯦꯡꯗ ꯌꯥꯔꯣꯏ ꯅꯪ꯫ ꯑꯉꯥꯎꯕ ꯑꯃ ꯃꯀꯣꯛ ꯆꯥꯛꯑꯦ꯫ ꯍꯧꯒꯠꯂꯛꯂꯦ, ꯇꯜꯂ ꯃꯥꯜꯂꯦ ꯑꯋꯥꯏ ꯑꯈꯨꯝ ꯇꯧꯕ꯫ ꯄꯨꯟꯅ ꯆꯥꯛꯈꯨꯝꯗ ꯆꯪꯃꯤꯟꯅꯔꯛꯂꯦ꯫ ꯐꯤꯔꯦꯞꯄ ꯆꯤꯌꯔ ꯑꯃꯗ ꯐꯝꯈ꯭ꯔꯦ, ꯇꯥꯝꯅꯥꯁꯨ ꯃꯥꯒꯤ ꯑꯣꯄꯣꯖꯤꯠꯇ ꯐꯝꯃꯛꯏ꯫ ꯉꯥꯟꯕꯤꯅ ꯆꯥꯅꯕ ꯕ꯭ꯔꯦꯛꯐꯥꯁ ꯁꯦꯝꯂꯒ ꯄꯨꯊꯣꯔꯛꯂꯒ ꯇꯦꯕꯜꯗꯨꯗ ꯅꯥꯟꯅ ꯊꯝꯃꯛꯏ꯫ ꯑꯌꯥꯝꯕꯅ ꯐ꯭ꯔꯨꯠꯁꯀꯤ ꯁꯔꯨꯛ ꯉꯥꯛꯇ ꯑꯣꯏꯔꯝꯃꯤ꯫ ꯅ꯭ꯌꯨꯇ꯭ꯔꯤꯌꯦꯟ, ꯄ꯭ꯔꯣꯇꯤꯟꯒꯤ ꯁꯔꯨꯛꯅꯤ꯫ ꯎꯕꯗ ꯈꯤꯇꯪ ꯍꯔꯥꯎꯏ ꯅꯨꯄꯥꯁꯦ, ꯑꯅꯥꯕꯤꯁꯤꯒꯤ ꯅꯤꯡꯊꯤꯅ ꯍꯣꯠꯅꯕꯤꯔꯦ ꯈꯜꯂꯨꯕꯗ꯫ ꯖꯣꯏꯁꯨ ꯊꯕꯛ ꯃꯐꯝꯗ ꯂꯩꯔꯝꯃꯤ꯫ ꯅꯣꯡꯃꯒꯤ ꯉꯥꯏꯍꯥꯛ ꯉꯥꯏꯍꯥꯛ ꯌꯧꯔꯨꯗ꯭ꯔꯗꯤ ꯄꯨꯛꯅꯤꯡ ꯂꯨꯝꯗꯦ ꯍꯥꯏꯗꯨꯅ ꯂꯥꯛꯄꯅꯤ꯫ ꯊꯥꯖꯗꯅ ꯒ꯭ꯔꯥꯎꯟ ꯐ꯭ꯂꯣꯔꯗ ꯑꯅꯥꯕ ꯌꯦꯡꯕ ꯂꯥꯛꯄ ꯊꯥꯏꯅ ꯇꯤꯟꯅꯈꯤꯕ ꯃꯔꯨꯞ ꯑꯃ ꯊꯦꯡꯅꯔꯝꯃꯤ꯫ ꯅꯤꯡꯊꯦꯝꯖꯥꯎꯅ, "ꯑꯦ, ꯏꯇꯥꯎꯕꯤ!" ꯖꯣꯏꯁꯨ ꯍꯔꯥꯎꯅ ꯆꯪꯁꯤꯜꯂꯒ ꯍꯦꯟꯁꯦꯛ ꯇꯧꯅꯕ ꯃꯈꯨꯠ ꯑꯅꯤ ꯇꯤꯡꯊꯣꯛꯂꯒ, "ꯑꯦ, ꯏꯇꯥꯎ, ꯀꯃꯥꯏꯅꯅꯣ ꯇꯧꯔꯝꯃꯤꯁꯤꯕꯣ?" ꯃꯈꯨꯠ ꯁꯣꯛꯅꯔꯒ ꯂꯦꯞꯅ ꯂꯦꯞꯅ ꯋꯥꯔꯤ ꯁꯥꯟꯅꯩ꯫ "ꯏꯇꯥꯎ, ꯑꯩꯒꯤ ꯏꯆꯥꯅꯨꯄꯤꯗꯣ ꯍꯨꯏꯅ ꯆꯤꯛꯇꯅ ꯍꯤꯗꯥꯛ ꯀꯥꯞꯍꯟꯕ ꯂꯥꯛꯑꯝꯕꯅꯤ꯫" ꯖꯣꯏꯅ, "ꯀꯅꯥꯒꯤ ꯍꯨꯏꯅꯣꯅꯦ? ꯏꯇꯥꯎꯍꯣꯏꯒꯤ ꯂꯣꯏꯕ ꯍꯨꯏꯅꯔꯣ?" "ꯅꯠꯇꯦ, ꯅꯠꯇꯦ, ꯌꯨꯝꯊꯪꯅꯕꯒꯤ ꯍꯨꯏꯅꯅꯤ꯫" "ꯑꯣ, ꯏꯆꯦ, ꯏꯇꯥꯎꯒꯤ ꯏꯆꯥꯅꯨꯄꯤꯗꯨꯕꯨ ꯀꯔꯤ ꯀꯔꯤ ꯍꯣꯠꯅꯔꯤꯒꯦ? ꯂꯩꯁꯥꯕꯤ ꯃꯄꯨꯡ ꯐꯥꯔꯝꯃꯅꯤꯗꯣ꯫" ꯑꯃꯁꯨ ꯃꯃꯧ ꯄꯥꯝꯕꯒꯤ ꯍꯧꯅꯕꯤ ꯍꯪꯂꯤꯕꯅꯤ꯫ ꯁꯤꯟꯐꯝꯗꯃꯛ ꯈꯣꯏꯗꯥꯔꯨꯗ꯭ꯔꯕꯁꯨ ꯃꯆꯥꯒꯤ ꯈꯤꯇꯪ ꯆꯥꯟꯅꯕꯁꯨ ꯍꯦꯛ ꯄꯥꯝꯕ ꯑꯗꯨꯅ ꯍꯪꯕꯅꯤ꯫ "ꯀ꯭ꯂꯤꯅꯤꯛ ꯃꯆꯥ ꯑꯃꯗ ꯄꯨꯔꯦ꯫ ꯏꯇꯥꯎꯕꯤꯒꯤꯁꯨ ꯀ꯭ꯂꯤꯅꯤꯛ ꯍꯥꯡꯉꯕꯣ?" "ꯍꯥꯡꯗ꯭ꯔꯤꯗ ꯏꯇꯥꯎ꯫ ꯏꯇꯥꯎꯗꯤ ꯑꯩꯒꯤ ꯃꯔꯝꯗ ꯄꯥꯎ ꯀꯩꯁꯨ ꯇꯥꯔꯝꯃꯔꯣꯏꯗꯣ꯫ ꯑꯩꯁꯦ ꯗꯁꯥ ꯑꯃꯒꯤ ꯃꯊꯪꯗ ꯑꯃ ꯃꯅꯝ ꯃꯅꯝ ꯇꯥꯁꯤꯜꯂꯛꯇꯅ ꯃꯇꯝ ꯈꯔ ꯂꯣꯠꯐꯥꯎ ꯂꯣꯠꯂꯨꯔꯕꯅꯤ꯫" ꯖꯣꯏ ꯊꯥꯖꯗ ꯉꯛꯅ, "ꯑꯦ, ꯀꯩꯅꯣꯅꯦ ꯍꯥꯏꯔꯤꯁꯤꯕꯣ? ꯑꯩꯗꯤ ꯑꯃꯠꯇ ꯇꯥꯍꯧꯗ꯭ꯔꯦꯗꯅ꯫ ꯃꯅꯨꯡꯗ ꯐꯝꯂꯒ ꯋꯥꯔꯤ ꯁꯥꯔꯨꯁꯦ ꯍꯥꯏꯕꯕꯨ꯫" "ꯑꯦ, ꯌꯥꯏ, ꯌꯥꯏ꯫ ꯑꯉꯥꯡꯗꯣ ꯑꯩ ꯑꯝꯇ ꯍꯟꯈ꯭ꯔꯣ ꯍꯥꯏꯈꯤꯒꯦ, ꯃꯥꯁꯨ ꯊꯕꯛ ꯆꯠꯇꯣꯔꯤꯕꯅꯤ꯫ ꯃꯥꯒꯤ ꯀ꯭ꯂꯤꯅꯤꯛꯇ ꯑꯗꯨꯝ ꯀꯥꯞꯄꯁꯨ ꯌꯥꯕꯅꯤ ꯍꯤꯗꯥꯛꯁꯦ꯫ ꯑꯗꯨꯗ ꯀꯨꯏꯁꯤꯟꯕ ꯇꯟꯕꯩ ꯑꯅꯛꯄꯁꯤꯗ ꯍꯦꯛꯇ ꯂꯥꯛꯃꯤꯟꯅꯔꯕ꯫" ꯍꯥꯏꯅꯔꯤꯉꯩ ꯃꯆꯥꯗꯨꯁꯨ ꯍꯤꯗꯥꯛ ꯀꯥꯞꯄ ꯂꯣꯏꯕꯒꯤ ꯂꯥꯞꯅ ꯊꯣꯔꯛꯄꯗꯨ ꯎꯕꯗ ꯅꯤꯡꯊꯦꯝꯖꯥꯎꯅ, "ꯑꯩ ꯍꯜꯂꯝꯃꯣ ꯑꯝꯇ ꯍꯥꯏꯔꯝꯈꯤꯒꯦꯀꯣ ꯏꯇꯥꯎ꯫" ꯍꯥꯏꯔꯗꯨꯅ ꯆꯪꯁꯤꯟꯈꯤꯕꯁꯨ ꯖꯣꯏ ꯂꯦꯞꯄꯒ ꯌꯦꯡꯂꯝꯃꯤ, ꯃꯇꯣꯝꯇ ꯈꯟꯖꯩ꯫ "ꯃꯁꯛꯁꯨ ꯐꯖꯩꯅꯦꯍꯦ, ꯌꯦꯡꯕ ꯑꯗꯨꯝ ꯅꯨꯡꯉꯥꯏ, ꯃꯤꯠ ꯊꯜꯂꯤ, ꯏꯪ ꯇꯞꯄꯤ, ꯆꯤꯡ ꯂꯦꯝꯃꯤ, ꯏꯆꯥꯒꯗꯤ ꯆꯥꯟꯅꯔꯅꯤꯁꯦ꯫" ꯃꯆꯥꯅꯨꯄꯤꯗꯨꯁꯨ ꯖꯣꯏꯗ ꯍꯥꯏꯐꯦꯠꯁꯨ ꯀꯧꯔꯝꯃꯒ ꯆꯠꯂꯨꯈꯤꯒꯦ ꯍꯥꯏꯔꯝꯂꯒ ꯆꯠꯈꯤꯕꯒ ꯃꯈꯣꯏ ꯑꯅꯤꯁꯨ ꯖꯣꯏꯒꯤ ꯀꯦꯕꯤꯟꯗ ꯆꯪꯃꯤꯟꯅꯔꯛꯂꯒ ꯐꯝꯃꯝꯃꯤ꯫ ꯐꯣꯟ ꯇꯧꯗꯨꯅ ꯆꯥꯁꯨ ꯁꯦꯝꯃꯛꯅꯕ ꯍꯥꯏꯈ꯭ꯔꯦ꯫ ꯅꯤꯡꯊꯦꯝꯖꯥꯎꯅ ꯃꯥꯒꯤ ꯋꯥꯔꯤ ꯇꯞꯅ ꯂꯤꯔꯛꯏ꯫ "ꯏꯇꯥꯎ, ꯑꯩꯁꯦ ꯃꯥꯏꯀ꯭ꯔꯣ ꯐꯥꯏꯅꯥꯟꯁꯇ ꯁꯦꯜ ꯀ꯭ꯔꯣꯔ ꯀ꯭ꯔꯣꯔ ꯄꯨꯊꯗꯅ BP ꯄꯣꯈꯥꯏꯗꯅ ꯁꯤꯔꯝꯗꯧꯔꯕꯅꯤ꯫ ꯑꯩꯅ ꯃꯥꯏ ꯊꯥꯃꯟꯕꯒꯤ ꯑꯩ ꯍꯤꯡꯂꯒ ꯂꯥꯛꯏꯕꯅꯤ꯫ ꯏꯆꯥꯅꯨꯄꯤꯁꯤꯁꯨ ꯂꯨꯍꯣꯡꯕꯗ ꯉꯥꯏꯕꯒꯤꯒ ꯑꯣꯏꯔꯦ꯫ ꯁꯦꯜ ꯅꯪꯉꯤꯉꯩ ꯑꯃꯨꯛꯀ ꯍꯦꯟꯅ ꯅꯪꯕ ꯍꯥꯏꯗꯣ ꯑꯣꯏꯔꯨꯗꯅ ꯑꯥꯎꯠꯁꯥꯏꯗꯇ ꯐꯅ ꯀꯨꯏꯅ ꯂꯩꯔꯨꯔꯕꯅꯤ꯫ ꯍꯧꯖꯤꯛꯇꯤ ꯏꯆꯥꯅꯨꯄꯤꯁꯤꯅ ꯇꯧꯗꯅ ꯇꯞꯅ ꯇꯞꯅ ꯁꯦꯜ ꯁꯤꯡꯀꯠꯄ ꯍꯧꯔꯦ꯫ ꯂꯥꯈ 50-60ꯃꯨꯛꯇꯪ ꯉꯥꯏꯔꯦ꯫" ꯖꯣꯏꯗꯤ ꯃꯆꯥꯅꯨꯄꯤꯗ ꯍꯣꯞꯀ ꯈꯤꯇꯪ ꯆꯥꯔꯨꯔꯦ, ꯃꯧ ꯑꯣꯏꯔꯝꯕꯗꯨꯗ ꯈꯔꯗꯤ ꯕꯤꯠ ꯍꯟꯈꯤ꯫ "ꯏꯌꯥ ꯅꯨꯄꯥ ꯏꯃꯥꯛ ꯅꯨꯄꯥ ꯑꯐꯕ ꯍꯥꯏꯕꯁꯤ ꯌꯥꯗꯦꯅꯦꯀꯣ ꯍꯥ?" ꯅꯤꯡꯊꯦꯝꯖꯥꯎ ꯃꯃꯥꯏ ꯈꯨꯗꯛꯇ ꯃꯛꯁꯤꯟꯈꯤ꯫ "ꯀꯗꯥꯏꯗꯩ, ꯀꯗꯥꯏꯗꯒꯤ? ꯑꯩꯁꯦ ꯂꯥꯏꯕꯛ ꯐꯕ ꯃꯤ ꯅꯠꯇꯦꯗ ꯏꯇꯥꯎ꯫ ꯈꯥꯏꯅꯔꯦ ꯂꯨꯍꯣꯡꯕꯒ ꯑꯗꯨꯝ꯫ ꯏꯌꯥꯒꯤ ꯃꯔꯜꯅꯒ ꯁꯤꯡꯕ ꯅꯠꯇꯦꯀꯣ꯫ ꯑꯩꯒꯤ ꯏꯃꯨꯡꯒꯤ ꯐꯤꯕꯝꯁꯦ ꯎꯕꯗ ꯃꯣꯏꯗꯁꯨ ꯁꯦꯜ ꯅꯜꯂꯛꯑꯅꯤꯅ ꯄꯥꯈꯠꯂꯕ꯭ꯔꯥ ꯈꯪꯗ꯭ꯔꯦ꯫ ꯏꯆꯥꯁꯦ ꯏꯟꯊꯤ ꯅꯨꯡꯉꯥꯏ ꯇꯧꯕꯤꯗꯗꯅ ꯍꯜꯂꯛꯑꯕꯅꯤ꯫ ꯑꯩꯒꯤ ꯂꯥꯏꯕꯛꯁꯦ ꯑꯣꯟꯊꯣꯛꯄ ꯍꯥꯏꯕꯗꯣ ꯑꯣꯏꯔꯦꯅꯦꯍꯦ ꯏꯇꯥꯎ꯫" "ꯏꯁꯦ ꯑꯣꯟꯊꯣꯛꯏꯗ꯫ ꯑꯣꯟꯊꯣꯛꯄ ꯂꯥꯏꯕꯛ ꯍꯥꯏꯕꯗꯨꯅꯤꯗ ꯏꯇꯥꯎ꯫" ꯆꯥꯁꯨ ꯄꯨꯁꯤꯜꯂꯛꯇꯨꯅ ꯑꯅꯤꯗꯣ ꯊꯛꯃꯤꯟꯅꯩ꯫ ꯍꯧꯈꯤꯕ ꯅꯍꯥ ꯑꯣꯏꯔꯤꯉꯩꯒꯤ ꯋꯥꯔꯤ ꯄꯨꯊꯣꯛ ꯄꯨꯊꯣꯛꯇꯅ ꯁꯥꯟꯅꯩ꯫ ꯖꯣꯏꯅ, "ꯈꯪꯗꯦꯗ ꯏꯇꯥꯎ, ꯅꯨꯡꯁꯤꯕꯅꯤꯗ ꯑꯣꯟꯊꯣꯛꯅ ꯃꯇꯝꯗꯣ꯫ ꯇꯤꯂꯣꯗꯣ ꯈꯪꯉꯤꯗꯅ, ꯇꯤꯂꯣꯕꯇꯤꯗꯣ꯫ ꯃꯥꯗꯤ ꯃꯌꯨꯝꯗꯣ ꯎꯔꯤꯄꯣꯛꯇ ꯄꯥꯜꯂꯦ꯫ ꯃꯆꯥꯅꯨꯄꯥꯗꯣ ꯏꯆꯥꯅꯨꯄꯥꯒ ꯇꯤꯟꯅꯔꯤ꯫ ꯑꯗꯨꯕꯨ ꯑꯥꯁꯥꯔꯥꯗꯨꯗꯤ ꯀꯔꯝꯕ ꯍꯣꯁꯄꯤꯇꯥꯜꯗ ꯄꯨꯔꯤꯕꯅꯣ, ꯀꯔꯥꯏꯗ ꯃꯌꯨꯝ ꯄꯥꯜꯂꯤꯕꯅꯣ ꯄꯥꯎꯒ ꯑꯃꯠꯇ ꯇꯥꯈꯤꯗ꯭ꯔꯦꯅꯦꯍꯦ꯫ ꯐꯣꯔꯦꯟ ꯁꯤꯇꯤꯖꯦꯟꯒ ꯑꯣꯟꯈ꯭ꯔꯕ꯭ꯔꯥ ꯀꯩꯅꯣ ꯈꯪꯗ꯭ꯔꯦꯅꯦꯍꯦ꯫" ꯅꯤꯡꯊꯦꯝꯖꯥꯎꯅ ꯀꯩꯁꯨ ꯈꯪꯗꯕ ꯖꯣꯏꯒꯤ ꯃꯑꯣꯡꯗꯨꯗ ꯉꯛꯁꯨ ꯉꯛꯂꯦ꯫ "ꯑꯦ, ꯏꯇꯥꯎ ꯅꯪꯗꯤ ꯃꯥꯒꯤ ꯄꯥꯎꯒ ꯑꯃꯠꯇ ꯇꯥꯗ꯭ꯔꯕ꯭ꯔꯣ?" ꯖꯣꯏ ꯉꯛꯏ ꯈꯪꯅꯤꯡꯅ꯫ "ꯀꯩꯗꯧꯔꯒꯦ ꯃꯥꯕꯣ?" "ꯀꯨꯏꯔꯦꯗ ꯃꯥꯗꯤ ꯂꯩꯈꯤꯗꯕ꯫" ꯍꯥꯏꯔꯛꯄꯗꯨꯗ ꯉꯛꯄ ꯈꯛꯁꯨ ꯅꯠꯇꯅ ꯅꯨꯡꯉꯥꯏꯇꯕꯁꯨ ꯈꯨꯗꯛꯇ ꯐꯥꯎꯈꯤ꯫ ꯃꯥꯅ ꯃꯇꯝꯗꯨꯗ ꯀꯣꯏꯇꯥꯟ ꯇꯥꯟꯅꯖꯈꯤꯕ ꯅꯨꯄꯤꯅꯤ꯫ ꯈꯪꯅꯕ ꯂꯩꯔꯦ ꯍꯥꯏꯅ ꯁꯤꯀꯥꯡ ꯈꯥꯡꯅ ꯌꯥꯔꯛꯈꯤꯗꯕ ꯊꯃꯣꯏ ꯆꯦꯠꯄꯤꯅꯤ꯫ ꯊꯃꯣꯏ ꯑꯃꯅ ꯑꯃ ꯌꯥꯝꯅ ꯁꯦꯡꯅꯕꯅ ꯑꯥꯆꯔꯥꯅꯁꯨ ꯃꯥꯕꯨ ꯃꯔꯨꯞ ꯑꯃꯒꯨꯝ ꯌꯥꯝꯅ ꯅꯤꯡꯖꯈꯤ꯫ ꯃꯇꯝꯁꯤꯒꯤ ꯆꯃꯣꯠꯅꯕ ꯑꯦꯠꯃꯣꯁꯐꯤꯌꯔ ꯑꯣꯏꯈꯤꯗꯦ, ꯃꯇꯝꯗꯨꯗꯗꯤ ꯌꯥꯝꯅ ꯁꯦꯡꯅꯈꯤꯕꯅꯤ꯫ ꯖꯣꯏ ꯈꯣꯟꯖꯦꯜ ꯄꯤꯛꯊꯔꯒ, "ꯀꯔꯝꯍꯥꯏꯅ ꯇꯧꯗꯅ ꯀꯝꯗꯧꯅ ꯂꯩꯈꯤꯗꯕꯅꯣ ꯏꯇꯥꯎ?" "ꯍꯧꯖꯤꯛ ꯍꯧꯖꯤꯛ ꯍꯣꯝ ꯃꯤꯅꯤꯁꯇꯔ ꯑꯣꯏꯔꯤꯁꯤꯒꯤ ꯅꯨꯄꯤꯅꯤ꯫ ꯚꯣꯠ ꯃꯌꯥꯗ ꯑꯦꯛꯁꯤꯗꯦꯟ ꯊꯣꯛꯇꯅ ꯑꯗꯨꯝ ꯂꯩꯈꯤꯗ꯭ꯔꯕꯅꯤ꯫ ꯀꯨꯏꯔꯦꯗ ꯂꯩꯈꯤꯗꯕ꯫" ꯋꯥꯍꯩꯗꯨ ꯇꯥꯕꯗ ꯑꯃꯨꯛꯀ ꯍꯦꯟꯅ ꯉꯛꯅ ꯅꯤꯡꯊꯦꯝꯆꯥꯎꯗ ꯌꯦꯡꯂꯝꯃꯤ꯫ ꯃꯇꯝꯗꯨꯗ ꯂꯨꯅ ꯇꯤꯟꯅꯔꯕꯁꯨ ꯀꯣꯏꯅꯕ ꯅꯨꯄꯥ ꯀꯅꯥꯅꯣ ꯍꯥꯏꯅ ꯍꯪꯅꯈꯤꯗꯦ꯫ ꯃꯥꯅꯁꯨ ꯈꯪꯕ ꯇꯟꯕꯒꯤ ꯅꯨꯡꯁꯤꯕꯅꯤꯅ ꯊꯃꯣꯏꯗ ꯖꯦꯂꯁ ꯀꯥꯔꯛꯀꯅꯤ, ꯃꯥꯒꯤ ꯊꯃꯣꯏ ꯁꯣꯛꯀꯅꯤ ꯈꯟꯕꯅ ꯍꯪꯈꯤꯗꯕꯅꯤ꯫ ꯀꯌꯥ ꯀꯨꯞꯅ ꯑꯆꯔꯥꯒꯤ ꯃꯔꯝ ꯈꯪꯅꯕ ꯃꯥ ꯊꯤꯖꯤꯜꯂꯝꯈꯤꯗꯦ꯫ ꯈꯔ ꯂꯩꯔꯒ MBBS ꯇꯝꯕꯩ ꯁꯦꯂꯦꯛꯁꯟ ꯐꯪꯉꯦ ꯍꯥꯏꯅ ꯀꯣꯂꯦꯖꯁꯨ ꯗ꯭ꯔꯣꯞ ꯑꯗꯨꯝ ꯇꯧꯈꯤꯕꯗꯒꯤ ꯂꯥꯞꯅꯈ꯭ꯔꯦ꯫ ꯀꯤꯁꯣꯔꯒꯤ ꯅꯨꯄꯤꯅꯤ ꯈꯪꯉꯛꯄꯗ ꯃꯥꯒꯤ ꯍꯣꯁꯄꯤꯇꯥꯜꯁꯤꯗ ꯄꯦꯁꯦꯟ ꯑꯣꯏꯅ ꯂꯩꯔꯝꯕꯤ ꯇꯥꯝꯅꯥꯗꯨꯁꯨ ꯃꯥꯒꯤ ꯆꯥꯟꯅꯕꯤ ꯃꯔꯨꯞꯂꯣꯏꯗꯨꯒꯤ ꯃꯆꯥꯅꯤ ꯍꯥꯏꯕꯗ ꯍꯧꯖꯤꯛ ꯈꯛꯇꯗ ꯍꯦꯟꯅ ꯅꯨꯡꯁꯤꯕꯁꯨ ꯐꯥꯎꯔꯛꯂꯝꯃꯤ꯫ ꯑꯗꯨꯒ ꯑꯃꯨꯛ ꯇꯥꯝꯅꯥꯒꯤꯗꯤ ꯔꯦꯀꯣꯔꯠ ꯂꯣꯏꯅ ꯈꯪꯕꯅ ꯑꯦꯛꯁꯤꯗꯦꯟꯠꯇꯨꯒꯤ ꯃꯔꯝꯗꯁꯨ ꯈꯔ ꯃꯈꯩꯗꯤ ꯈꯪꯕꯅ ꯑꯃꯨꯛꯀ ꯍꯦꯟꯅ ꯅꯨꯡꯉꯥꯏꯇꯕ ꯍꯥꯏꯕꯗꯨ ꯑꯣꯏꯔꯦ꯫ ꯑꯁꯨꯛ ꯐꯕꯤ ꯃꯍꯥꯛꯇꯤ ꯂꯩꯈꯤꯗ꯭ꯔꯦ ꯇꯥꯕꯗ ꯄꯥꯝꯃꯨꯖꯅ ꯇꯞꯅ ꯁꯣꯜꯂꯛꯏ꯫ "ꯏꯇꯥꯎꯕꯤ, ꯃꯥꯗꯣ ꯌꯥꯝꯅꯗꯤ ꯐꯕꯅꯤ, ꯃꯤ ꯌꯥꯝ ꯆꯝꯕꯅꯤ, ꯑꯣꯟꯊꯣꯛꯅ ꯄꯥꯝꯃꯨꯈ꯭ꯔꯦꯗ꯫ ꯑꯐꯕ ꯃꯤ ꯍꯥꯏꯕꯁꯤꯗꯤ ꯂꯥꯏꯅ ꯄꯥꯝꯃꯤ ꯍꯥꯏꯗꯨ ꯇꯥꯔꯦꯗꯅ꯫ ꯑꯩꯈꯣꯏꯁꯨ ꯅꯨꯡꯗꯤ ꯌꯥꯝ ꯅꯨꯡꯉꯥꯏꯈꯤꯗꯦ꯫ ꯃꯇꯝꯗꯨꯗ ꯑꯩꯁꯨ ꯃꯄꯥꯟꯗ ꯂꯩꯕ, ꯄꯥꯎꯁꯨ ꯃꯍꯥꯛꯅ ꯂꯩꯈꯤꯗ꯭ꯔꯕ ꯇꯨꯡꯗ ꯇꯥꯕꯅꯤꯅ ꯊꯧꯗꯣꯛ ꯑꯃꯠꯇꯁꯨ ꯌꯥꯎꯕ ꯆꯠꯄꯤꯈꯤꯗ꯭ꯔꯦ꯫ ꯑꯁꯨꯛ ꯀꯨꯏꯕꯁꯤ ꯏꯇꯥꯎ, ꯑꯩꯗꯤ ꯃꯥ ꯅꯤꯡꯁꯤꯡꯗꯅꯕ ꯍꯣꯠꯅꯕꯗ ꯃꯥꯒꯤ ꯃꯔꯝꯗꯒ ꯄꯥꯎ ꯑꯃꯠꯇ ꯇꯥꯔꯨꯗ꯭ꯔꯦ꯫ ꯊꯑꯣꯏꯅ ꯇꯥꯔꯔꯣꯏ ꯈꯟꯈꯤꯕꯅꯤꯅ ꯅꯥ ꯄꯪꯕ ꯃꯤꯁꯛ ꯑꯃ ꯍꯥꯏꯕꯗꯨ ꯑꯣꯏꯔꯨꯔꯦꯗꯅ ꯑꯩꯗꯤ꯫ ꯉꯁꯤ ꯍꯌꯦꯡ ꯇꯝꯕ ꯉꯝꯕ ꯃꯤꯑꯣꯏꯕ ꯅꯠꯇꯦ꯫ ꯃꯅꯨꯡ ꯃꯇꯝ ꯆꯥꯗꯅ ꯁꯤꯕ ꯀꯌꯥꯅꯤ꯫ ꯍꯧꯖꯤꯛꯐꯥꯎ ꯍꯤꯡꯂꯤꯕ ꯑꯩꯈꯣꯏꯁꯦ ꯂꯥꯏꯕꯛ ꯐꯩ ꯍꯥꯏꯗꯨꯅꯕꯨ ꯍꯔꯥꯎꯒꯗ꯭ꯔꯥ? ꯄꯈ꯭ꯔꯥꯡ ꯉꯟꯇꯥꯅ ꯑꯣꯏꯍꯧꯔꯦ ꯍꯥꯏꯗꯨꯅꯕꯨ ꯂꯥꯏꯕꯛ ꯊꯤ ꯈꯟꯗꯧꯔꯤꯕ꯭ꯔꯥ ꯈꯪꯗ꯭ꯔꯦ꯫ ꯑꯩꯈꯣꯏꯁꯨ ꯄꯨꯂꯞꯀ ꯏꯃꯥꯟꯅꯕ ꯏꯃꯥꯟꯅꯕꯤ ꯃꯌꯥꯝꯗꯣ ꯑꯃꯨꯛꯇꯪꯗꯤ ꯅꯧꯅ ꯄꯨꯊꯣꯛꯂꯒ ꯀꯅꯥꯅ ꯀꯔꯤ ꯇꯧꯔꯤꯗꯣ ꯍꯪꯅꯕꯗꯤ ꯌꯥꯕꯅꯤ꯫ ꯑꯗꯨꯕꯨ ꯀꯅꯥꯅ ꯀꯔꯥꯏꯗ ꯂꯩꯔꯤꯕ, ꯀꯅꯥꯅ ꯀꯔꯤ ꯇꯧꯔꯤꯕ ꯑꯃꯠꯇ ꯈꯪꯗ꯭ꯔꯦ, ꯏꯆꯥ ꯏꯁꯨꯒꯤ ꯏꯃꯨꯡ ꯃꯅꯨꯡꯒꯤ ꯍꯣꯠꯅꯔꯤꯉꯩꯗ꯫ ꯃꯥꯅꯤ ꯏꯇꯥꯎ, ꯔꯦꯁꯄꯣꯟꯁꯤꯕꯤꯂꯤꯇꯤ ꯃꯌꯥꯝꯅ ꯀꯣꯛꯇ ꯊꯥꯡꯒꯠꯂꯒ ꯊꯝꯂꯕꯅꯤꯅ ꯇꯤꯟꯅꯔꯛꯄ ꯂꯣꯏꯅꯔꯛꯄ ꯃꯌꯥꯝꯗꯣ ꯑꯃꯨꯛꯇꯁꯨ ꯅꯤꯡꯁꯤꯡꯒꯦ ꯁꯪꯗ꯭ꯔꯦ꯫ ꯊꯥꯏꯅ ꯅꯍꯥ ꯑꯣꯏꯔꯤꯉꯩꯗ ꯂꯥꯡꯕ ꯀꯣꯏꯕꯗꯨꯗ ꯑꯗꯨꯝ ꯂꯣꯏꯈ꯭ꯔ ꯃꯥꯜꯂꯦ ꯑꯩꯈꯣꯏ ꯃꯌꯥꯝꯒꯤ ꯅꯛꯅꯕ ꯃꯔꯤꯁꯦ꯫ ꯈꯪꯗꯦ, ꯌꯨꯠ ꯃꯇꯝꯗ ꯂꯣꯏꯅ ꯂꯣꯏꯈ꯭ꯔ ꯃꯥꯜꯂꯦ꯫ ꯃꯇꯝꯗꯨꯗꯗꯤ ꯁꯨꯃꯥꯏꯅ ꯅꯣꯡꯃꯇ ꯂꯥꯞꯅꯈꯤꯅꯤꯒ ꯈꯪꯗꯦꯀꯣ꯫ ꯄꯨꯟꯁꯤꯔꯣꯜꯁꯤꯁꯨ ꯈꯟꯖꯤꯜꯂꯨꯔꯕꯗꯤ ꯌꯥꯝꯅ ꯅꯨꯡꯁꯤꯕ ꯖꯥꯠꯅꯤ꯫ ꯁꯤꯗꯒꯤꯗꯤ ꯁꯨꯝ ꯁꯣꯟꯖꯤꯜꯂꯛ, ꯆꯩꯁꯨ ꯄꯥꯏꯔꯒ ꯁꯨꯃꯥꯡ ꯐꯥꯎ ꯊꯣꯛꯄꯗ ꯁꯣꯔ ꯃꯄꯤ ꯍꯣꯜꯂꯛꯂꯅꯤ꯫ ꯑꯗꯨꯗꯩꯗꯤ ꯉꯥꯏꯍꯥꯛ ꯐꯝꯕꯗ ꯅꯍꯥ ꯑꯣꯏꯔꯤꯉꯩꯒꯤ ꯄꯨꯟꯁꯤꯗꯣ ꯅꯤꯡꯁꯤꯡ ꯅꯤꯡꯁꯤꯡ ꯅꯨꯡꯁꯤꯗ ꯍꯥꯏꯅ ꯇꯛꯁꯤ ꯁꯣꯜꯂꯛꯂꯅꯤ꯫ ꯁꯤꯅ ꯂꯣꯏꯔꯦꯅꯦ ꯏꯇꯥꯎ꯫ ꯇꯤꯟꯅꯔꯝꯕ ꯃꯌꯥꯝꯁꯤꯡꯁꯤ ꯂꯣꯏꯅ ꯍꯦꯛ ꯃꯁꯣꯏ ꯃꯁꯣꯏ, ꯃꯥꯒꯤ ꯃꯥꯒꯤ ꯊꯣꯛꯄ ꯂꯣꯏꯅ ꯆꯥꯏꯊꯣꯛꯅꯈꯤꯕꯅ ꯑꯍꯜ ꯃꯇꯝꯁꯤꯗꯗꯤ ꯌꯨꯝꯒ ꯊꯕꯛ ꯃꯐꯝꯒꯗ ꯂꯣꯏꯔꯦꯅꯦ꯫ ꯑꯗꯨꯅꯤ ꯏꯇꯥꯎ꯫ ꯐꯔꯦ, ꯑꯩꯁꯨ ꯍꯟꯅꯕ ꯇꯧꯔꯒꯦ꯫ ꯅꯣꯡꯃ ꯑꯃꯨꯛ ꯊꯦꯡꯅꯔꯁꯤ꯫ ꯅꯝꯕꯔ ꯄꯥꯏꯅꯁꯤ, ꯑꯩꯒꯤ ꯅꯝꯕꯔ ꯍꯥꯏꯔꯛꯀꯦ, ꯑꯩꯉꯣꯟꯗ ꯈꯤꯡꯖꯤꯜꯂꯛꯎ꯫ ꯍꯥꯏꯅꯗꯨꯅ ꯃꯔꯨꯞ ꯑꯅꯤꯗꯣ ꯅꯝꯕꯔ ꯂꯧꯅꯈꯤ꯫ ꯀꯤꯁꯣꯔ ꯂꯥꯛꯇꯨꯅ ꯅꯨꯡꯊꯤꯜ ꯇꯥꯂꯛꯇꯨꯗ ꯐꯤꯔꯦꯞꯄꯒ ꯋꯥꯔꯤ ꯁꯥꯟꯅꯔꯝꯃꯤ꯫ ꯃꯈꯣꯏ ꯑꯅꯤꯈꯛꯅꯤ ꯔꯨꯝ ꯃꯅꯨꯡꯗꯨꯗ꯫ ꯗꯣꯛꯇꯔꯅ ꯉꯥꯏꯍꯥꯛ ꯉꯥꯏꯍꯥꯛ ꯂꯥꯛꯄꯤꯔꯒ ꯁꯤ ꯐꯅꯤ ꯍꯥꯏꯗꯅ ꯍꯣꯠꯅꯕꯗ ꯑꯩꯒꯤꯗꯤ ꯑꯀꯥꯏꯕ ꯑꯃꯠꯇ ꯂꯩꯇꯦ꯫ ꯑꯩꯒꯤꯗꯤ ꯏꯆꯥꯁꯤꯇꯪ ꯐꯕꯁꯤꯅꯤ꯫ ꯁꯥꯔ, ꯔꯤꯁꯛ ꯈꯨꯗꯤꯡꯃꯛ ꯑꯩꯈꯣꯏꯅ ꯄꯨꯕꯗꯤ ꯉꯝꯃꯣꯏ꯫ ꯍꯣꯠꯅꯔꯣ ꯍꯥꯏꯅ ꯏꯟꯊꯣꯛꯄꯤꯔꯒ ꯁꯣꯏꯔꯛꯂꯒꯅ ꯑꯩꯈꯣꯏꯗ ꯇꯥꯏꯅꯕꯁꯨ ꯍꯦꯛ ꯄꯥꯝꯗꯦ꯫ ꯗꯥꯏꯔꯦꯛ ꯍꯥꯏꯔꯦꯅ ꯋꯥꯔꯧꯕꯤꯅꯨꯀꯣ꯫ ꯅꯣ, ꯅꯣ, ꯑꯗꯣꯝꯅ ꯈꯛ ꯇꯧꯖꯔꯣꯏꯗ꯫ ꯃꯤꯔꯣꯜꯅꯒ ꯂꯩꯇꯕꯒ ꯍꯧꯖꯤꯛ ꯑꯩ ꯏꯆꯥꯁꯤꯐꯥꯎ ꯉꯥꯏꯍꯥꯛꯇꯪ ꯎꯅꯤꯡꯕ ꯃꯇꯝꯗ ꯎꯅꯖꯒꯦ ꯐꯪꯗ꯭ꯔꯤꯕꯁꯤꯅꯤ꯫ ꯗꯣꯛꯇꯔꯅ ꯈꯔ ꯀꯨꯞꯅ ꯁꯦꯟꯅꯕꯤꯔꯣ꯫ ꯑꯩ ꯏꯁꯥꯅ ꯈꯪꯅ ꯃꯇꯤꯛꯅꯗꯅ ꯐꯤꯁ ꯄꯤꯖꯒꯦ꯫ ꯐꯤꯔꯦꯞꯄꯅ ꯋꯥ ꯉꯥꯡꯒꯦ ꯇꯧꯕꯒ ꯐꯣꯟ ꯃꯅꯝ ꯃꯅꯝ ꯀꯤꯁꯣꯔꯗ ꯇꯧꯁꯤꯟꯅꯔꯛꯄꯗ ꯅꯦ ꯇꯥꯅ ꯋꯥꯔꯤ ꯁꯥꯟꯅꯅꯤꯡꯗ꯭ꯔꯦ꯫ ꯁꯥꯟꯅꯕ ꯌꯥꯔꯔꯣꯏꯁꯨ ꯈꯪꯉꯤ꯫ ꯋꯥ ꯃꯈꯥ ꯇꯥꯔꯨꯗ꯭ꯔꯦ꯫ ꯀꯤꯁꯣꯔꯁꯨ ꯈꯤꯇꯪ ꯏꯀꯥꯏꯖꯕ ꯐꯥꯎꯏ꯫ ꯋꯥꯔꯧꯕꯤꯕ ꯌꯥꯗꯦ ꯗꯣꯛꯇꯔ, ꯊꯕꯛꯁꯦ ꯈꯤꯇꯪ ꯌꯥꯝꯕꯒꯤꯅꯤ꯫ ꯀꯩꯁꯨ ꯀꯥꯏꯗꯦꯗ ꯁꯥꯔ꯫ ꯀꯨꯏꯅ ꯂꯩꯔꯝꯗ꯭ꯔꯦ꯫ ꯉꯥꯏꯍꯥꯛ ꯋꯥꯔꯤ ꯁꯥꯟꯅꯕꯗꯣ ꯁꯥꯐꯝ ꯈꯪꯅꯔꯝꯗꯦ꯫ ꯀꯤꯁꯣꯔꯁꯨ ꯑꯗꯨꯝ ꯃꯇꯝ ꯌꯧꯔꯛꯇ꯭ꯔꯗꯨꯅ ꯍꯟꯈ꯭ꯔꯦ꯫ ꯐꯤꯔꯦꯞꯄꯁꯨ ꯍꯟꯅꯕ ꯃꯇꯝ ꯑꯣꯏꯔꯛꯂꯦ꯫ ꯀꯨꯏꯅ ꯂꯩꯔꯝꯗꯦ ꯃꯥꯁꯨ꯫ ꯍꯟꯅꯕ ꯊꯣꯔꯛꯂꯝꯃꯤ꯫ ꯇꯥꯝꯅꯥꯅ ꯇꯨꯝꯂꯤꯉꯩ ꯇꯥꯟꯖꯥ ꯑꯣꯏꯕꯒꯤ ꯆꯠꯂꯒꯦꯒ ꯍꯥꯏꯔꯝꯗ꯭ꯔꯦ꯫ ꯉꯥꯟꯕꯤ ꯎꯅꯔꯒ ꯍꯜꯂꯛꯂꯝꯃꯤ꯫ ꯍꯣꯁꯄꯤꯇꯥꯜ ꯂꯣꯝꯗ ꯍꯥꯏꯖꯤꯜꯂꯝꯗ꯭ꯔꯦ, ꯃꯌꯨꯝꯗ ꯍꯜꯂꯛꯏ꯫ ꯃꯇꯝ ꯃꯥꯡꯍꯟꯗꯦ, ꯉꯥꯏꯍꯥꯛ ꯄꯣꯊꯥꯔꯒ ꯂꯥꯏꯔꯤꯛ ꯂꯥꯏꯁꯨ ꯉꯥꯏꯍꯥꯛ ꯁꯨꯝ ꯌꯦꯡꯉꯤ꯫ ꯁꯣꯝꯗꯅ ꯕꯣꯔꯤꯁꯀ ꯁꯣꯅꯤꯀꯥꯒ ꯃꯌꯥ ꯍꯤꯒꯠꯅꯔꯒ ꯋꯥꯔꯤ ꯁꯥꯕꯗꯣ ꯊꯣꯏꯗꯤ ꯁꯥꯎꯅꯤꯡꯕꯅ ꯂꯣꯏꯔꯝꯃꯤ꯫ ꯕꯣꯔꯤꯁꯅ ꯁꯣꯅꯤꯀꯥꯗ ꯏꯔꯥꯡ ꯈꯤꯇꯪ ꯇꯧꯕꯗꯣ ꯃꯥꯅ ꯀꯜꯂꯛꯄꯅꯤ꯫ ꯀꯥꯎꯟꯇꯔ ꯃꯌꯥꯗ ꯂꯦꯞꯄꯒ ꯃꯊꯛ ꯀꯥꯐꯝ ꯁ꯭ꯇꯦꯌꯔꯗ ꯃꯈꯣꯡꯗꯨꯗ ꯂꯦꯞꯄꯤꯗꯣ ꯌꯦꯡꯂꯝꯃꯤ꯫ ꯊꯣꯏꯅ, "ꯁꯣꯅꯤꯀꯥ ꯍꯥꯏꯕꯤ ꯐꯦꯁꯟ ꯌꯛ ꯂꯥꯎꯕꯤꯁꯦ ꯅꯠꯇ꯭ꯔꯗꯤ ꯅꯨꯄꯤ ꯑꯝꯇ ꯂꯩꯖꯗ꯭ꯔꯕ ꯈꯪꯗꯦꯅꯦ꯫" ꯊꯕꯥꯅ, "ꯀꯩꯅꯣ ꯁ꯭ꯋꯥꯏꯗ ꯃꯔꯨꯝ ꯃꯔꯨꯝ ꯁꯣꯜꯂꯤꯁꯤꯅ? ꯑꯉꯥꯎꯕ ꯃꯔꯛꯇ ꯂꯩꯃꯟꯗꯅ ꯍꯧꯔꯕ꯭ꯔꯥ ꯅꯪꯁꯨ ꯉꯥꯎꯕ?" "ꯏꯆꯦ ꯊꯕꯥ, ꯁꯣꯅꯤꯀꯥꯒ ꯕꯣꯔꯤꯁꯀꯁꯦ ꯅꯨꯡꯁꯤꯅꯕ ꯃꯥꯜꯂꯦ꯫" "ꯑꯗꯨ ꯀꯩꯗꯧꯔꯒꯦ? ꯄꯥꯈꯪ ꯂꯩꯁꯥꯕꯤꯅꯤ, ꯀꯣꯏꯅꯁꯅꯨ ꯀꯩꯅꯣ꯫" "ꯍꯣꯏ, ꯑꯗꯨꯕꯨꯗꯤ ꯀꯥꯏꯗꯦꯗ ꯀꯣꯏꯅꯕ, ꯁꯨꯝ ꯃꯥꯜꯂꯦꯅ ꯍꯪꯕꯅꯤꯗ꯫" ꯉꯔꯥꯡꯁꯨ ꯍꯟꯕꯗꯣ ꯕꯣꯔꯤꯁꯅ ꯊꯤꯟꯕꯤꯈꯤꯕꯅꯤ꯫ ꯑꯅꯤꯁꯤꯁꯨ ꯐꯥꯒꯤ ꯐꯥꯒꯤꯗꯩ ꯑꯁꯦꯡꯕ ꯇꯥꯔ ꯃꯥꯜꯂꯦ꯫ ꯕꯣꯔꯤꯁꯅ ꯍꯥꯏꯕꯗ ꯃꯣꯏ ꯏꯃꯥꯗꯣ ꯈꯛ ꯂꯩꯕꯅꯤꯅ ꯅꯨꯄꯤ ꯄꯨꯁꯤꯜꯂꯛꯑꯣꯅ ꯑꯗꯨꯝ ꯍꯥꯏ ꯍꯥꯏꯕꯅꯤ꯫ ꯀꯅꯥ ꯈꯪꯕꯅꯣ ꯍꯌꯦꯡ ꯆꯦꯟꯈꯤꯕꯁꯨ꯫ ꯏꯁꯝ ꯁꯝꯅ ꯍꯥꯏꯔꯛꯄ ꯋꯥꯍꯩꯗꯣ ꯊꯣꯏ ꯇꯥꯕꯗ ꯅꯨꯡꯉꯥꯏꯔꯝꯗꯦ꯫ ꯑꯗꯨꯅ ꯃꯥꯒꯤ ꯊꯕꯛ ꯂꯩꯕꯒꯨꯝ ꯁꯠ ꯆꯠꯈꯤꯕꯗ ꯊꯕꯥꯗꯤ ꯃꯥꯅ ꯋꯥ ꯉꯥꯡꯕꯗꯣ ꯀꯔꯤ ꯑꯁꯣꯏꯕ ꯌꯥꯎꯔꯕꯅꯣ ꯈꯟꯅ ꯂꯩꯍꯧꯈꯤ꯫ ꯂꯥꯞꯅ ꯋꯥꯔꯤ ꯁꯥꯔꯤꯕ ꯑꯅꯤꯗꯨꯗ ꯑꯃꯨꯛꯁꯨ ꯌꯦꯡꯂꯤ꯫ ꯕꯣꯔꯤꯁꯅ, "ꯉꯔꯥꯡ ꯑꯩꯅ ꯑꯆꯥꯄꯣꯠ ꯂꯩꯕꯤꯒꯦꯅ ꯍꯥꯏꯔꯒ ꯊꯑꯣꯏꯅ ꯌꯥꯗꯦ꯫ ꯉꯁꯤꯗꯤ ꯂꯩꯅꯤꯀꯣ?" ꯁꯣꯅꯤꯀꯥꯅ, "ꯑꯆꯥꯄꯣꯠꯇꯣ ꯆꯥꯅꯤꯡꯗꯕꯩꯅꯦ, ꯄꯨꯛ ꯏꯊꯟ ꯊꯟꯒꯠꯄ꯫" "ꯊꯟꯒꯠꯂꯁꯨ ꯂꯥꯝꯃꯀꯥꯟꯗ ꯀꯣꯟꯅ ꯆꯥꯕ ꯌꯥꯕ ꯑꯆꯥꯄꯣꯠ ꯃꯌꯥꯝ ꯂꯩꯕꯅꯤ꯫ ꯑꯗꯨ ꯑꯣꯏꯔꯗꯤ ꯍꯣꯔꯦꯟ ꯍꯟꯕꯗ ꯂꯩꯕꯤꯔꯣ꯫" "ꯆꯥꯅꯤꯡꯕ ꯂꯣꯏ ꯂꯩꯅꯤ꯫" ꯁꯣꯅꯤꯀꯥ ꯅꯣꯛꯃꯤ ꯅꯣꯛꯃꯤ, "ꯑꯁꯦꯡꯕꯦ? ꯑꯗꯨꯗꯤ ꯃꯌꯥꯝ ꯆꯥꯍꯧꯔꯒꯦ, ꯐ꯭ꯔꯤ ꯑꯣꯏꯔꯤꯀꯥꯟꯁꯤꯗ꯫" ꯊꯣꯏꯅ ꯑꯃꯨꯛꯁꯨ ꯊꯣꯔꯛꯄꯗ ꯋꯥꯔꯤ ꯂꯣꯏꯔꯝꯗꯕꯗꯨꯗ ꯃꯈꯨꯠꯅ ꯄꯥꯏꯔꯛꯄ ꯀ꯭ꯂꯤꯞꯕꯣꯔꯗꯇꯣ ꯀꯥꯎꯟꯇꯔꯒꯤ ꯇꯦꯕꯜꯗꯨꯗ ꯃꯈꯣꯜ ꯍꯧꯅ ꯗꯣꯛ ꯂꯥꯎ ꯊꯥꯗꯩ꯫ ꯊꯕꯥꯗꯤ ꯍꯧꯖꯤꯛꯐꯥꯎ ꯂꯩꯔꯝꯕꯅꯤ꯫ ꯊꯣꯏꯒꯤ ꯃꯑꯣꯡꯗꯨꯗ ꯉꯛꯏ꯫ ꯊꯣꯏꯗꯤ ꯊꯕꯥꯒ ꯎꯔꯝꯗꯦ, ꯑꯅꯤꯗꯨꯒꯤ ꯅꯥꯛ ꯆꯪꯁꯤꯜꯂꯒ, "ꯂꯚ ꯕꯔꯗ ꯑꯅꯤꯕꯨ ꯋꯥꯔꯤ ꯂꯣꯏꯕꯤꯗ꯭ꯔꯤꯕꯣ?" ꯕꯣꯔꯤꯁꯅ, "ꯎꯗ꯭ꯔꯣ?" "ꯎꯗꯦ꯫" ꯕꯣꯔꯤꯁ ꯁꯣꯅꯤꯀꯥꯗ ꯑꯃꯨꯛ, "ꯑꯗꯣ ꯁꯣꯅꯤꯀꯥ, ꯍꯣꯔꯦꯟ ꯍꯟꯗꯧꯔꯦ ꯀꯥꯟꯗ ꯍꯥꯏꯔꯛꯑꯣ, ꯑꯩꯁꯨ ꯊꯕꯛ ꯁꯠ ꯂꯥꯎꯅ ꯂꯣꯏꯁꯤꯜꯂꯝꯃꯒ ꯊꯤꯟꯕꯤꯅꯕ꯫" ꯁꯣꯅꯤꯀꯥ ꯈꯤꯇꯪꯁꯨ ꯏꯀꯥꯏꯒꯦ ꯇꯧꯔꯒ, "ꯍꯣꯏ꯫" ꯏꯔꯥꯡ ꯄꯨꯕ ꯁꯣꯅꯤꯀꯥꯒꯤ ꯃꯤꯠꯌꯦꯡꯗ ꯑꯃ ꯑꯣꯏꯔꯦ ꯊꯣꯏꯅ ꯈꯣꯏꯗꯧ ꯁꯤꯛꯄꯁꯦ꯫ ꯕꯣꯔꯤꯁꯀꯤ ꯃꯤꯠꯌꯦꯡꯗꯨ ꯁꯣꯅꯤꯀꯥꯗ ꯌꯦꯡꯕ ꯃꯤꯠꯌꯦꯡꯗꯣ ꯃꯥꯒꯤ ꯑꯣꯏꯅꯤꯡꯕꯅꯤ꯫ ꯑꯗꯨꯅ ꯁꯥꯎꯅꯤꯡꯕ ꯃꯔꯛꯇ ꯅꯨꯡꯉꯥꯏꯇꯕꯁꯨ ꯌꯥꯎꯔꯝꯃꯤ꯫ ꯑꯅꯤꯗꯨꯗꯤ ꯊꯣꯏꯒ ꯎꯕ ꯅꯠꯇꯦ, ꯃꯤꯠꯆꯥꯟꯅꯩ, ꯏꯀꯥꯏꯕ ꯈꯪꯕꯒ ꯅꯠꯇꯦ꯫ ꯊꯣꯏꯗꯨ ꯍꯟꯗꯛꯇꯤ ꯑꯅꯤꯗꯣ ꯗꯨꯛꯁ ꯂꯥꯎ ꯊꯦꯡꯒꯥꯏꯔꯝꯃꯒ ꯃꯔꯛ ꯁꯝꯇꯠꯂꯒ ꯆꯠꯈꯤꯕꯗꯨꯗ ꯕꯣꯔꯤꯁꯅ, ꯆꯩꯅꯝ ꯌꯥꯝ ꯅꯝꯃꯤ, ꯑꯉꯥꯡꯅꯤ ꯀꯥꯏꯅ꯫" ꯁꯣꯅꯤꯀꯥ ꯏꯀꯥꯏꯔꯞꯅ, "ꯑꯩ ꯄꯦꯁꯦꯟ ꯃꯅꯥꯛ ꯆꯠꯂꯨꯈꯤꯒꯦ" ꯍꯥꯏꯔꯝꯗꯨꯅ ꯆꯠꯈ꯭ꯔꯦ꯫ ꯕꯣꯔꯤꯁꯁꯨ ꯂꯨꯈꯝꯗ ꯅꯥꯜꯂꯒ ꯅꯣꯛꯃꯤ ꯅꯣꯛꯃꯤ ꯊꯣꯔꯛꯂꯝꯃꯤ ꯊꯕꯥꯏ ꯃꯅꯥꯛ ꯌꯧꯔꯛꯄꯗ꯫ ꯊꯕꯥꯅ, "ꯅꯕꯥꯅꯤꯒꯤꯁꯤꯕꯨ ꯀꯣꯏꯅꯔꯤꯔꯣ?" "ꯅꯨꯡꯁꯤꯗꯤ ꯐꯣꯡꯗꯣꯛꯅꯈ꯭ꯔꯦ꯫ ꯃꯥꯒꯤ ꯔꯤꯄ꯭ꯂꯥꯏꯗꯤ ꯄꯤꯔꯛꯇ꯭ꯔꯤ꯫ ꯑꯗꯣ ꯑꯩꯅ ꯁꯨꯝ ꯈꯟꯕꯗ ꯃꯁꯥꯅꯁꯨ ꯌꯥꯅꯤꯡꯉꯤ꯫" "ꯑꯣꯄꯟ ꯏꯔꯥꯡ ꯇꯧꯔꯛꯀꯅꯨꯀꯣ꯫ ꯏꯔꯥꯡ ꯎꯔꯒ ꯊꯃꯣꯏ ꯀꯥꯏꯕ ꯃꯤ ꯌꯥꯝ ꯂꯩ꯫" ꯕꯣꯔꯤꯁ ꯈꯤꯇꯪ ꯆꯠꯊꯣꯛꯂꯒ ꯊꯕꯥꯗ ꯄꯥꯛꯊꯗꯨꯅ, "ꯏꯆꯦ ꯊꯕꯥ, ꯅꯆꯥꯒꯨꯝꯕ ꯑꯩꯉꯣꯟꯗ ꯀꯩꯅꯣ? ꯏꯆꯦ ꯊꯕꯥꯅ ꯈꯜꯂꯤꯕ ꯋꯥꯈꯜꯗꯨꯗꯤ ꯍꯦꯟꯃꯟꯗ꯭ꯔꯣ?" ꯊꯕꯥ ꯕꯣꯔꯤꯁꯀꯤ ꯃꯃꯥꯏ ꯑꯄꯥꯛꯄꯗꯨꯗ ꯃꯈꯨꯠꯅ ꯕꯥꯛ ꯂꯥꯎ ꯅꯞꯁꯤꯜꯂꯛꯄꯗꯨꯗ ꯑꯃꯗꯣ ꯃꯅꯤꯡꯗ ꯍꯜꯂꯤ꯫ "ꯁꯣꯛꯂꯝ ꯆꯥꯗꯕ ꯋꯥꯗꯣ ꯉꯥꯡꯒꯅꯨ꯫ ꯑꯁ꯭ꯋꯥꯏ ꯂꯩꯔꯨꯆꯣ ꯆꯠꯂꯣ꯫ ꯅꯁꯛꯇꯣ ꯌꯥꯝ ꯌꯦꯡꯅꯤꯡꯗ꯭ꯔꯦ꯫" "ꯍꯣꯏ, ꯍꯣꯏ꯫" ꯕꯣꯔꯤꯁ ꯆꯠꯈ꯭ꯔꯦ꯫ ꯊꯕꯥꯅ, "ꯑꯉꯥꯡꯁꯤꯡꯁꯦ ꯈꯪꯄ꯭ꯔꯦꯛ ꯈꯪꯄ꯭ꯔꯦꯛ ꯈꯪꯕ ꯋꯥ ꯉꯥꯛꯇ ꯍꯦꯛ ꯉꯥꯡꯉꯤ꯫" ꯃꯊꯪꯒꯤ ꯅꯨꯃꯤꯠꯅꯤ꯫ ꯐꯤꯔꯦꯞꯄ ꯄꯨꯡ 11 ꯇꯥꯔꯛꯄ ꯑꯗꯨꯋꯥꯏꯗ ꯍꯣꯁꯄꯤꯇꯥꯜ ꯆꯪꯉꯝꯃꯒ ꯇꯥꯝꯅꯥꯒꯤ ꯅꯥꯛꯇ ꯂꯥꯛꯑꯝꯃꯤ꯫ ꯒꯥꯔꯤ ꯊꯧꯔꯤꯉꯩ ꯃꯅꯨꯡꯗꯗꯤ ꯁꯥꯕꯗꯣ ꯀꯌꯥ ꯈꯪꯉꯝꯗꯦ꯫ ꯍꯦꯛ ꯀꯨꯝꯊꯔꯛꯄꯒ ꯀꯥꯊꯦꯛꯀꯩ ꯁꯥꯔꯛꯏ꯫ ꯊꯨꯅ ꯌꯨꯝ ꯃꯅꯨꯡꯗ ꯆꯪꯉꯛꯏ꯫ ꯇꯥꯝꯅꯥꯗꯨ ꯗ꯭ꯔꯣꯌꯤꯡ ꯔꯨꯝꯗꯨꯗ ꯏꯁꯩ ꯍꯧꯅ ꯊꯥꯔꯒ ꯖꯒꯣꯏ ꯁꯥꯔ ꯂꯩꯔꯝꯃꯤ꯫ ꯐꯤꯔꯦꯞꯄ ꯆꯪꯉꯛꯄꯗꯨꯗ ꯖꯒꯣꯏꯒ ꯁꯥꯕ ꯂꯦꯞꯇꯦ꯫ ꯊꯣꯏꯅ ꯑꯗꯨꯝ ꯍꯪꯖꯤꯜꯂꯛꯏ꯫ "ꯁꯦꯂꯨꯡꯕ, ꯑꯩ ꯖꯒꯣꯏꯁꯦ ꯐꯖꯕ꯭ꯔꯥ?" "ꯐꯖꯩ꯫" ꯉꯥꯟꯕꯤꯅ, "ꯍꯩꯃꯥ, ꯗꯣꯛꯇꯔꯁꯨ ꯂꯥꯛꯑꯝꯃꯦꯗꯅ꯫ ꯐꯔꯦ, ꯗꯣꯛꯇꯔ ꯂꯥꯛꯂꯗꯤ ꯑꯩ ꯑꯇꯣꯞꯄ ꯊꯕꯛ ꯏꯪꯈꯥꯡ ꯈꯤꯇꯪ ꯂꯣꯏꯁꯤꯜꯍꯧꯒꯦ ꯑꯩꯁꯨ꯫" ꯍꯥꯏꯔꯝꯂꯒ ꯉꯥꯟꯕꯤ ꯃꯊꯛꯂꯣꯝꯗ ꯀꯥꯈꯠꯈꯤ꯫ ꯐꯤꯔꯦꯞꯄ ꯁꯣꯐꯥꯗ ꯐꯝꯊꯒꯦ ꯇꯧꯕꯒ SPꯒꯤ ꯀꯣꯜ ꯂꯥꯛꯏ꯫ ꯄꯥꯏꯈꯠꯂꯒ, "ꯍꯜꯂꯣ ꯁꯥꯔ, ꯀꯩ ꯄꯥꯎ ꯂꯩꯒꯦ?" "ꯁꯣꯝꯗ ꯉꯥꯛꯇꯪ ꯍꯥꯏꯖꯤꯜꯂꯛꯀꯦꯔꯣ? ꯍꯣꯁꯄꯤꯇꯥꯜꯗ ꯄꯨꯕꯁꯨ ꯐꯔꯛ ꯇꯥꯕ ꯄꯦꯁꯦꯟ ꯑꯃ ꯂꯩꯔꯦ꯫ ꯉꯥꯛꯇꯪ ꯂꯥꯛꯑꯒ ꯐꯥꯔꯁ ꯑꯦꯗ ꯑꯝꯇ ꯄꯤꯕꯤꯌꯨ꯫ ꯅꯠꯇ꯭ꯔꯒꯅ ꯗꯣꯛꯇꯔ ꯑꯃ ꯊꯥꯕꯤꯔꯛꯑꯣ, ꯗꯣꯛꯇꯔꯅ ꯊꯥꯖꯕ ꯗꯣꯛꯇꯔ ꯑꯃ꯫" "ꯍꯣ, ꯀꯩꯁꯨ ꯀꯥꯏꯗꯦ, ꯑꯩ ꯍꯧꯖꯤꯛ ꯂꯥꯛꯀꯦ꯫" ꯐꯣꯟ ꯍꯦꯛ ꯊꯝꯈꯤꯕꯒ ꯇꯥꯝꯅꯥꯗ ꯋꯥ ꯍꯥꯏꯔꯛꯀꯦ ꯇꯧꯕꯒ ꯇꯥꯝꯅꯥꯅ ꯑꯣꯏꯅ ꯍꯥꯏꯔꯛꯏ, "ꯑꯩ ꯂꯥꯛꯀꯦ꯫" "ꯌꯥꯔꯣꯏ, ꯑꯅꯥꯕ ꯂꯥꯌꯦꯡꯕ ꯆꯠꯄꯅꯤ, ꯅꯪ ꯁꯦꯟꯅꯕ ꯉꯝꯃꯣꯏ꯫" "ꯑꯩ ꯂꯝ ꯍꯦꯜꯂꯣꯏꯕ, ꯁꯤꯗ ꯁꯨꯝ ꯂꯩꯕ ꯑꯩ ꯇꯜꯂꯦ꯫ ꯑꯩ ꯇꯨꯃꯤꯟꯅ ꯑꯗꯨꯝ ꯐꯝꯃꯒ ꯂꯩꯒꯦ꯫" ꯐꯤꯔꯦꯞꯄꯁꯨ ꯀꯩ ꯈꯜꯂꯛꯄꯅꯣ ꯌꯥꯔꯝꯃꯤ꯫ ꯌꯥꯅꯤ ꯌꯥꯔꯣꯏ ꯀꯩꯝꯇ ꯌꯦꯠꯅꯔꯝꯗꯦ꯫ ꯉꯥꯟꯕꯤꯗ ꯇꯥꯛꯂꯝꯗꯨꯅ ꯑꯅꯤꯃꯛꯇꯣ SPꯅ ꯍꯥꯏꯔꯛꯄ ꯃꯐꯝꯗꯨꯗ ꯂꯥꯛꯂꯝꯃꯤ꯫ ꯖꯦꯜꯗ ꯂꯩꯕ ꯅꯨꯄꯥꯅꯤ ꯅꯥꯔꯝꯕꯗꯣ꯫ ꯔꯨꯝ ꯑꯃꯗ ꯄꯨꯊꯣꯔꯛꯂꯒ ꯑꯗꯨꯝ ꯑꯣꯄꯟ ꯑꯣꯏꯅ ꯌꯦꯡꯍꯜꯂꯝꯃꯤ꯫ ꯈꯪꯅ ꯆꯥꯟꯅꯕ ꯑꯣꯏꯕꯒꯤ ꯑꯁꯨꯝꯅ ꯗꯣꯛꯇꯔꯁꯦ ꯀꯧꯕꯁꯨ ꯑꯣꯏꯔꯝꯃꯤ꯫ ꯑꯅꯥꯕꯗꯨ ꯌꯦꯡꯕ ꯂꯣꯏꯔꯕ ꯇꯨꯡꯗ ꯂꯥꯛꯏꯉꯩꯁꯤꯗ ꯇꯥꯟꯖꯥ ꯆꯥꯔꯦ ꯈꯟꯅ ꯄꯤꯕꯥꯒ ꯎꯅꯒꯦ ꯍꯥꯏꯔꯝꯃꯤ꯫ SPꯗꯨꯁꯨ ꯌꯥꯔꯛꯏ꯫ ꯇꯥꯝꯅꯥ ꯊꯝꯂꯝꯂꯒ ꯃꯥ ꯃꯅꯨꯡꯗ ꯆꯪꯈ꯭ꯔꯤꯉꯩ ꯇꯥꯝꯅꯥꯁꯨ ꯃꯇꯨꯡ ꯏꯟꯅꯒꯦ ꯈꯟꯅ ꯍꯧꯒꯠꯂꯛꯏ꯫ ꯃꯌꯥꯝꯒ ꯃꯥꯟꯅꯗꯦꯗꯤ ꯈꯪꯗꯕꯅ ꯐꯤꯔꯦꯞꯄꯒ ꯂꯥꯛꯃꯤꯟꯅꯩꯁꯨ ꯈꯪꯕꯅ ꯇꯥꯝꯅꯥꯅ ꯃꯅꯨꯡ ꯆꯪꯉꯛꯄꯗꯣ ꯑꯇꯩꯁꯤꯡꯗꯨꯁꯨ ꯌꯥꯔꯝꯃꯤ꯫ ꯐꯤꯔꯦꯞꯄ ꯊꯤꯔꯛꯄꯗ ꯁꯨꯔꯨ ꯊꯦꯡꯅꯈ꯭ꯔꯦ ꯃꯥꯒ ꯂꯥꯛꯃꯤꯟꯅꯕ ꯀꯣꯟꯁꯇꯦꯕꯜꯗꯨꯗ꯫ "ꯑꯩ ꯃꯥꯒ ꯋꯥꯔꯤ ꯉꯥꯛꯇꯪ ꯁꯥꯟꯅꯖꯒꯦ, ꯌꯥꯒꯗ꯭ꯔꯥ?" ꯀꯣꯟꯁꯇꯦꯕꯜꯗꯨꯁꯨ ꯌꯥꯔꯛꯂꯝꯃꯤ꯫ "ꯌꯥꯝ ꯀꯨꯏꯅꯗꯤ ꯃꯇꯝ ꯂꯧꯕ ꯌꯥꯗꯦ, ꯁꯥꯟꯅꯕꯤꯔꯣ" ꯍꯥꯏꯔꯝꯂꯒ ꯊꯣꯛꯈ꯭ꯔꯦ꯫ ꯇꯥꯝꯅꯥ ꯁꯨꯔꯨꯒꯤ ꯃꯅꯥꯛ ꯆꯪꯁꯤꯜꯂꯒ, "ꯁꯤꯁꯇꯔ꯫" ꯁꯨꯔꯨ ꯉꯛꯏ꯫ ꯒꯝ ꯒꯝ ꯍꯦꯟꯅ ꯃꯅꯥꯛ ꯆꯪꯁꯤꯜꯂꯛꯂꯒ ꯖꯦꯜꯒꯤ ꯆꯨꯞꯂꯤꯗꯨꯗ ꯃꯈꯨꯠ ꯑꯅꯤ ꯄꯥꯏꯔꯒ, "ꯅꯪ ꯁꯤꯗ ꯀꯩꯗꯧꯕ ꯂꯥꯛꯏꯅꯣ? ꯀꯃꯥꯏꯅ ꯅꯪ ꯐ꯭ꯔꯤ ꯑꯣꯏꯔꯤꯅꯣ?" "ꯑꯩꯅ ꯅꯪꯒꯤ ꯅꯥꯛꯇ ꯂꯥꯛꯏꯁꯦ ꯅꯪꯅ ꯋꯥ ꯍꯪꯅꯕ ꯅꯠꯇꯦ, ꯑꯩꯅ ꯋꯥ ꯍꯪꯅꯕꯅꯦ꯫ ꯑꯩꯉꯣꯟꯗ ꯅꯪꯅ ꯋꯥ ꯍꯪꯕꯩ ꯃꯊꯧ ꯇꯥꯗꯦ, ꯄꯥꯎꯈꯨꯝꯁꯨ ꯐꯪꯕ ꯉꯝꯂꯣꯏ꯫" "ꯅꯪꯅ ꯃꯊꯧ ꯇꯥꯗꯦ ꯈꯜꯂꯁꯨ ꯑꯩꯒꯤꯗꯤ ꯏꯊꯧ ꯇꯥꯔꯤ꯫ ꯀꯩꯒꯤꯅꯣ ꯅꯪꯅ ꯃꯔꯥꯜ ꯂꯩꯕ ꯃꯤ ꯀꯟꯈꯠꯂꯒ ꯃꯔꯥꯜ ꯁꯨꯛꯂꯩ ꯂꯩꯇꯕ ꯃꯤ ꯑꯃꯗ ꯑꯔꯥꯟꯕ ꯇꯥꯍꯜꯂꯤꯁꯦ? ꯑꯔꯥꯟꯕ ꯇꯧꯕꯁꯦ ꯋꯥꯈꯜꯗꯤ ꯌꯥꯝ ꯄꯣꯊꯥꯗꯕꯅꯤ꯫ ꯑꯗꯨꯕꯨ ꯐꯠꯇꯕ ꯅꯪꯗꯤ ꯑꯔꯥꯟꯕ ꯇꯧꯗ꯭ꯔꯗꯤ ꯇꯨꯝꯕ ꯌꯥꯗꯕ꯭ꯔꯥ? ꯃꯤ ꯑꯃꯒꯤ ꯄꯨꯟꯁꯤ ꯃꯠꯂꯒ ꯅꯪꯒꯤ ꯅꯨꯡꯉꯥꯏꯕ ꯀꯩꯅꯣ?" ꯁꯨꯔꯨ ꯃꯥꯏꯊꯣꯡ ꯍꯣꯡꯗꯦ꯫ "ꯅꯪꯁꯦ ꯀꯅꯥ ꯑꯣꯏꯗꯅ ꯑꯩꯅ ꯅꯪꯒꯤ ꯋꯥ ꯉꯥꯡꯗꯣꯏꯅꯣ? ꯍꯥ? ꯅꯪ ꯀꯅꯥ ꯑꯣꯏꯔꯤꯒꯦ?" ꯁꯨꯔꯨ ꯑꯁꯨꯝꯅ ꯍꯥꯏꯔꯕꯁꯨ ꯃꯁꯥꯗꯨ ꯇꯧꯐꯝ ꯈꯪꯗꯕ, ꯀꯞꯄꯒ ꯂꯩꯕꯒꯤ ꯃꯃꯥꯏ ꯃꯃꯤꯠ ꯏꯄꯣꯝ ꯄꯣꯝꯕꯗꯨꯗ ꯇꯥꯝꯅꯥꯗꯤ ꯑꯃꯨꯛꯁꯨ ꯅꯨꯡꯉꯥꯏꯇꯕ ꯐꯥꯎꯏ꯫ ꯑꯃꯨꯛꯃꯨꯛꯁꯨ ꯃꯤꯑꯣꯏꯕ ꯀꯧꯕꯅ ꯃꯤꯅꯨꯡꯁꯤ ꯐꯥꯎꯈꯤꯕꯅꯤ꯫ ꯐꯅ ꯐꯠꯇꯦ ꯈꯪꯂꯕꯁꯨ ꯅꯤꯡꯉꯝꯗꯕ ꯄꯦꯟꯗꯕ ꯊꯧꯗꯣꯛ ꯑꯃ ꯈꯥꯡꯖꯤꯜꯂꯤꯕꯤ ꯗꯁꯥ ꯇꯥꯔꯤꯕꯤꯗꯨꯗ꯫ ꯑꯗꯨꯕꯨ ꯑꯃꯨꯛꯁꯨ ꯁꯨꯔꯨꯅ ꯇꯧꯈꯤꯕ ꯃꯌꯥꯝꯗꯨꯗ ꯅꯨꯡꯁꯤꯔꯣꯏꯒꯦ ꯈꯜꯂꯤ꯫ "ꯅꯪꯁꯦ ꯌꯥꯝꯗꯤ ꯅꯨꯡꯁꯤꯕ ꯌꯥꯕꯅꯤ꯫ ꯅꯪꯅ ꯇꯧꯈꯤꯕ ꯃꯌꯥꯝꯗꯨꯅ ꯅꯨꯡꯁꯤꯅꯤꯡꯗꯦ꯫ ꯏꯁꯥ ꯈꯤꯇꯪ ꯄꯥꯟꯖꯔꯛꯂꯝꯂꯕ ꯑꯩꯁꯦ ꯅꯪꯅ ꯑꯩꯒꯤ ꯏꯁꯥ ꯀꯛꯊꯠꯄꯤꯈꯤꯕꯅꯤ꯫ ꯑꯩꯅ ꯋꯥꯔꯤꯕ ꯃꯌꯥꯝꯁꯦ ꯁꯤꯗꯒꯤ ꯍꯦꯟꯅ ꯅꯪꯁꯨ ꯋꯥꯅ ꯍꯤꯡꯕ ꯑꯣꯏꯌꯨ꯫ ꯅꯨꯡꯉꯥꯏꯕ꯭ꯔꯥ ꯌꯦꯡꯉꯣ ꯅꯪ ꯑꯃꯨꯛ ꯑꯗꯨꯒꯤ ꯄꯨꯟꯁꯤ ꯃꯍꯤꯡꯗꯣ꯫ ꯅꯪꯅ ꯈꯪꯒꯗꯕ ꯑꯃꯅ, ꯅꯪꯅ ꯋꯥꯔꯤꯗꯣ ꯑꯗꯨꯗꯒꯤ ꯍꯦꯟꯅ ꯁꯔꯨꯛ ꯂꯤꯁꯤꯡ ꯍꯦꯟꯅ ꯑꯩꯅ ꯋꯥꯔꯒ ꯍꯤꯡꯗꯨꯅ ꯂꯥꯛꯄꯅꯤ꯫" ꯁꯨꯔꯨ ꯃꯃꯤꯠ ꯉꯥꯡꯉꯤ, ꯄꯦꯟꯗꯕꯒꯤ ꯃꯃꯤ ꯑꯃꯁꯨ ꯃꯥꯒꯤ ꯃꯥꯏꯊꯣꯡꯗ ꯇꯥꯔꯤ꯫ "ꯑꯩꯅ ꯍꯧꯖꯤꯛ ꯑꯣꯏꯔꯤꯕ ꯐꯤꯕꯝꯁꯦ ꯀꯅꯥꯅ ꯑꯣꯏꯍꯟꯕꯅꯣ? ꯅꯪꯒꯤ ꯑꯋꯥꯕ ꯈꯛ ꯎꯕ ꯑꯗꯨꯝꯕ ꯃꯑꯣꯡꯗꯣ ꯑꯩꯅ ꯌꯥꯗꯦ꯫ ꯆꯞ ꯃꯥꯟꯅꯩ ꯅꯪꯁꯨ ꯅꯄꯥꯁꯨ꯫ ꯑꯩꯒꯤ ꯏꯄꯥꯅ ꯅꯪꯉꯣꯟꯗ ꯀꯔꯤ ꯑꯔꯥꯟꯕ ꯇꯧꯈ꯭ꯔꯒꯦ?" ꯁꯨꯔꯨ ꯁꯪꯒꯠꯂꯒ ꯆꯥꯛꯅ ꯂꯥꯎꯔꯛꯈꯤ꯫ ꯑꯩꯅ ꯍꯧꯖꯤꯛ ꯍꯤꯡꯂꯤꯕ ꯄꯨꯟꯁꯤ ꯃꯍꯤꯡꯁꯦ ꯅꯪꯒꯤ ꯅꯄꯥꯗꯨꯅꯅꯦ꯫" ꯄꯦꯟꯗꯕꯒꯤ ꯀꯞꯄ ꯊꯤꯡꯅꯕ ꯍꯣꯠꯅꯕꯗ ꯆꯤꯝꯕꯥꯜ ꯐꯩꯔꯞ ꯇꯧꯈꯤ꯫ "ꯃꯗꯨꯗꯤ ꯃꯌꯥꯝꯒꯤ ꯇꯣꯉꯥꯟꯅꯤ꯫ ꯑꯩꯒꯤ ꯄꯥꯕꯨꯡꯅ ꯅꯪꯒꯤ ꯐꯦꯃꯤꯂꯤ ꯃꯥꯡꯍꯟꯕ ꯅꯠꯇꯦ꯫ ꯑꯩꯒꯤ ꯄꯥꯕꯨꯡꯗꯤ ꯑꯗꯨꯝꯕ ꯃꯤ ꯅꯠꯇꯦ꯫ ꯅꯪꯒꯤ ꯅꯄꯥꯗꯨꯅ ꯈꯟꯊꯕ ꯋꯥꯠꯄꯗꯩꯅꯤ ꯑꯩꯅ ꯍꯧꯖꯤꯛ ꯋꯥꯅ ꯍꯤꯡꯂꯤꯁꯦ꯫" ꯑꯅꯤꯃꯛꯇꯨ ꯄꯦꯟꯗꯕꯩ ꯄꯤꯔꯥꯡ ꯁꯤꯟꯊꯅꯩ꯫ ꯑꯃꯅ ꯌꯥꯅꯤꯡꯕ ꯑꯣꯏꯗꯦ, ꯁꯨꯔꯨ ꯈꯣꯟꯖꯦꯜ ꯅꯤꯛꯅ ꯂꯥꯎꯔꯛꯏ꯫ "ꯆꯠꯈ꯭ꯔꯣ ꯆꯠꯂꯣ, ꯅꯣꯛꯅꯕ ꯂꯥꯛꯀꯅꯨ꯫ ꯃꯤꯅꯨꯡꯁꯤꯗ ꯍꯥꯞꯄ ꯍꯨꯗꯣ ꯑꯩ ꯊꯛꯅꯤꯡꯗꯦ꯫ ꯑꯔꯥꯟꯕ ꯅꯪꯅ ꯂꯥꯟꯗꯕ ꯁꯥꯕꯁꯨ ꯌꯦꯡꯅꯤꯡꯗꯦ꯫ ꯁꯦꯜ ꯇꯨꯝꯕ ꯌꯥꯕ ꯇꯨꯝꯃꯤ, ꯏꯄꯥꯁꯨ ꯁꯤꯈ꯭ꯔꯦ, ꯏꯃꯥꯁꯨ ꯂꯥꯏꯌꯦꯡꯕꯤꯗꯨꯅ ꯊꯝꯂꯦ꯫ ꯁꯤꯗ ꯑꯩꯅ ꯃꯤꯒꯤ ꯍꯨꯏ ꯑꯣꯏꯗꯅ ꯅꯪꯒꯤ ꯍꯨꯏ ꯑꯣꯏꯒꯗ꯭ꯔꯣ? ꯇꯥꯅꯤꯡꯗꯦ ꯑꯩ꯫ ꯑꯩꯗꯤ ꯑꯩꯅ ꯁꯤꯔꯐꯥꯎ ꯅꯪꯒꯤ ꯃꯥꯌꯣꯛꯇ ꯂꯦꯞꯀꯅꯤ꯫ ꯅꯪ ꯑꯩꯒꯤ ꯌꯦꯛꯅꯕꯅꯤ꯫ ꯅꯁꯥꯒꯤ ꯑꯁꯣꯏꯕ ꯈꯪꯗꯅ ꯃꯤꯉꯣꯟꯗ ꯇꯥꯏꯅꯕ ꯍꯧꯅꯗꯦ꯫ ꯃꯤꯐꯠꯇꯒꯤ ꯃꯆꯥ ꯃꯤꯐꯠꯇ!" ꯍꯥꯏꯔꯒ ꯃꯅꯨꯡ ꯆꯪꯁꯤꯟꯈꯤ꯫ ꯇꯥꯝꯅꯥꯁꯨ ꯀꯞꯄꯤ꯫ ꯁꯨꯔꯨꯒꯤ ꯋꯥꯉꯥꯡꯗꯨꯗ ꯃꯥꯁꯨ ꯄꯦꯟꯈꯤꯗꯦ꯫ ꯁꯨꯔꯨꯅ ꯃꯥꯕꯨ ꯑꯣꯜꯂꯛꯄ ꯃꯌꯥꯝ, ꯃꯥꯅ ꯋꯥꯔꯛꯄ ꯃꯌꯥꯝꯗꯨꯒ ꯑꯔꯥꯟꯕꯅ ꯃꯉꯣꯟꯗ ꯇꯥꯍꯟꯕꯤꯔꯝꯂꯕꯗ ꯃꯍꯥꯛꯅꯁꯨ ꯄꯦꯟꯈꯤꯗꯦ꯫ ꯂꯥꯟꯁꯨ ꯂꯥꯟꯗꯕ ꯃꯈꯣꯏꯅ ꯑꯔꯥꯟꯕ ꯑꯣꯏꯅ ꯈꯜꯂꯝꯕ ꯋꯥꯈꯜꯗꯨꯗꯁꯨ ꯆꯥꯛꯄ ꯍꯦꯜꯂꯛꯈꯤ꯫ ꯂꯥꯞꯇꯛꯅ ꯂꯦꯞꯂꯝꯕ ꯅꯨꯄꯥꯗꯣ ꯃꯇꯥꯏꯋꯥꯏꯗ ꯈꯖꯤꯛ ꯊꯩꯖꯤꯜꯂꯒ ꯎꯗꯅꯕ ꯃꯑꯣꯡꯗ ꯂꯩꯔꯝꯃꯤ꯫ ꯋꯥꯈꯜꯗ ꯇꯠꯇꯅ ꯍꯪꯕ ꯋꯥꯍꯪꯗꯨꯒꯤ ꯄꯥꯎꯈꯨꯝ ꯃꯥ ꯉꯁꯤꯗꯤ ꯐꯪꯈ꯭ꯔꯦ꯫ Finally, I got the answer of my own question. ꯑꯔꯣꯟꯕ ꯋꯥꯔꯤ ꯈꯨꯗꯤꯡꯃꯛꯅ ꯈꯪꯗ꯭ꯔꯕꯁꯨ, ꯀꯅꯥꯒꯨꯝꯕ ꯑꯃꯅꯗꯤ ꯁꯣꯏꯗꯅ ꯈꯪꯈꯤꯅꯤ ꯍꯥꯏꯕꯒꯤ ꯃꯑꯣꯡꯒꯨꯝ, ꯂꯣꯠꯁꯤꯜꯂꯒ ꯊꯝꯂꯤꯕ ꯋꯥꯔꯤꯒꯤ ꯑꯔꯣꯟꯕ ꯂꯃꯥꯏ ꯑꯃ ꯍꯥꯡꯗꯣꯛꯄ ꯉꯝꯈ꯭ꯔꯦ꯫ ꯐꯤꯔꯦꯞꯄ ꯈꯨꯗꯛꯇ ꯃꯁꯥ ꯐꯥꯎ ꯁ꯭ꯋꯥꯏ ꯂꯥꯎꯈꯤ꯫ ꯂꯦꯞꯂꯤꯕ ꯈꯣꯡꯀꯥꯞ ꯑꯗꯨ ꯊꯥꯡꯖꯤꯜꯂꯨꯒꯦꯁꯨ ꯈꯜꯂꯨꯗ, ꯍꯦꯟꯅ ꯃꯌꯦꯛ ꯁꯦꯡꯂꯒꯦ ꯍꯥꯏꯕꯒꯤ ꯈꯔ ꯍꯦꯟꯅ ꯎꯅꯕ ꯇꯥꯅꯕ ꯁꯦꯝ ꯁꯥꯗꯨꯅ ꯂꯩꯈꯤ꯫ ꯋꯥꯈꯜ ꯆꯣꯏꯊꯣꯛꯂꯝꯗꯦ꯫ ꯇꯥꯔꯣꯏ, ꯌꯦꯡꯂꯔꯣꯏ, ꯑꯣꯟꯁꯤꯜꯂꯔꯣꯏ ꯈꯟꯗꯨꯅ ꯃꯅꯨꯡ ꯍꯦꯟꯅ ꯆꯪꯁꯤꯟꯈ꯭ꯔꯕ ꯁꯨꯔꯨꯗꯨꯅ ꯇꯥꯅꯕ ꯃꯑꯣꯡꯗ ꯇꯥꯝꯅꯥꯅ ꯑꯃꯨꯛꯁꯨ ꯈꯣꯟꯖꯦꯜꯗꯨ ꯈꯔ ꯀꯟꯈꯠꯈꯤꯗꯨꯅ ꯏꯔꯥ ꯊꯥꯡꯅ ꯍꯥꯏꯔꯛꯏ꯫ "ꯑꯗꯨꯕꯨ ꯑꯩꯅ ꯃꯇꯝ ꯀꯌꯥꯅꯣ ꯁꯨꯃꯥꯏꯅ ꯅꯨꯡꯉꯥꯏꯕ ꯐꯪꯗꯅ ꯍꯤꯡꯉꯛꯏꯁꯦ? ꯁꯤꯗꯁꯨ ꯅꯪ ꯁꯨꯛꯄꯦꯟ ꯄꯦꯟꯗꯕ꯭ꯔꯥ? ꯅꯁꯥꯗꯨꯅ ꯑꯄꯦꯟꯕ ꯃꯆꯦꯠ ꯑꯃ ꯐꯥꯎ ꯄꯣꯛꯇꯕ꯭ꯔꯥ? ꯄꯥꯕꯨꯡꯕꯨ ꯑꯩꯕꯨ ꯆꯩꯕ ꯑꯣꯠꯄ ꯄꯦꯟꯗ꯭ꯔꯤꯕ꯭ꯔꯥ?" ꯁꯨꯔꯨ ꯇꯥꯔꯔꯣꯏꯒꯦ ꯈꯟꯅ ꯂꯩꯔꯝꯕꯗꯣ ꯅꯥꯀꯣꯡ ꯃꯦꯜꯂꯨꯕ ꯉꯝꯈꯤꯗ ꯃꯥꯁꯨ ꯄꯦꯟꯗꯕꯒꯤ ꯃꯃꯤꯗꯨꯅ ꯍꯦꯟꯅ ꯃꯥꯏꯊꯣꯡꯗ ꯇꯥꯈꯤ꯫ ꯂꯩꯊꯣꯔꯛꯂꯒ ꯃꯈꯣꯜ ꯅꯤꯛꯇꯨꯅ, "ꯅꯪꯗꯤ ꯅꯪꯒꯤ ꯏꯃꯨꯡ ꯃꯅꯨꯡ ꯀꯥꯏꯅꯕ ꯈꯛꯅꯤ꯫ ꯑꯩꯗꯤ ꯏꯃꯨꯡ ꯃꯅꯨꯡꯗ ꯍꯦꯟꯗꯣꯛꯇꯅ ꯁꯦꯜꯒꯤ ꯃꯌꯥꯏꯅ ꯊꯣꯝꯃꯒ ꯂꯥꯟ ꯁꯣꯛꯅꯗꯨꯅ ꯂꯥꯛꯑꯕꯅꯤ꯫ ꯑꯩꯒꯤ ꯑꯋꯥꯕꯒ ꯅꯪꯒꯤ ꯑꯋꯥꯕꯒ ꯈꯛ ꯆꯥꯡꯗꯝꯅꯕ ꯌꯥꯔꯣꯏ꯫ ꯈ꯭ꯋꯥꯏꯗꯒꯤ ꯐꯠꯇꯕ, ꯃꯤꯅꯨꯡꯁꯤ ꯂꯩꯇꯕ ꯃꯄꯥꯒꯤ ꯃꯆꯥꯅꯤ꯫ ꯅꯪꯁꯨ ꯆꯞ ꯃꯥꯟꯅꯒꯅꯤ꯫ ꯍꯣꯁꯄꯤꯇꯥꯜꯁꯤꯗ ꯐꯥꯖꯤꯜꯂꯒ ꯊꯝꯕꯒꯤ ꯈꯛ ꯅꯪꯅ ꯑꯋꯥꯕ ꯈꯪꯕꯤ ꯁꯥꯕꯒꯤ ꯋꯥꯅꯤ꯫" ꯇꯥꯝꯅꯥꯅ ꯑꯃꯨꯛ ꯍꯥꯏꯔꯛꯏ, "ꯅꯪꯅ ꯑꯩꯉꯣꯟꯗ ꯂꯃꯟ ꯈꯨꯝꯅꯤꯡꯉꯁꯨ ꯄꯤꯕꯥꯒꯤ ꯃꯔꯥꯜ ꯌꯥꯎꯗꯦ꯫ ꯃꯥꯗꯤ ꯑꯩꯒꯤ ꯑꯁꯦꯡꯕ ꯈꯪꯕꯅ ꯑꯩꯕꯨ ꯀꯟꯅꯕ ꯍꯣꯠꯅꯕꯅꯤ꯫ ꯅꯪ ꯋꯥꯈ꯭ꯔꯦ ꯍꯥꯏꯗꯨꯅ ꯃꯔꯥꯜ ꯂꯩꯇꯕ ꯃꯤ ꯋꯥꯍꯟꯅꯕ ꯍꯣꯠꯅꯕꯒꯤ ꯀꯥꯟꯅꯕꯁꯦ ꯀꯩꯅꯣ? ꯅꯪꯅ ꯌꯥꯝ ꯐꯔꯒꯗꯤ ꯀꯩꯒꯤ ꯅꯪꯅ ꯂꯥꯜꯂꯦ ꯈꯜꯂꯤꯕ ꯑꯩꯉꯣꯟꯗ ꯈꯛ ꯂꯃꯟ ꯈꯨꯝꯗ꯭ꯔꯤꯕꯅꯣ?" ꯁꯨꯔꯨ ꯊꯧ ꯁꯥꯈꯤꯗ꯭ꯔꯦ꯫ ꯇꯁꯦꯡꯅꯃꯛ ꯊꯧ ꯁꯥꯗꯕꯅꯤ ꯅꯠꯇꯦ꯫ ꯇꯥꯝꯅꯥꯗ ꯏꯔꯥꯏ ꯂꯥꯏꯅ ꯀꯩꯝꯇ ꯅꯥꯆꯨꯡꯗꯕ ꯃꯥꯜꯍꯟꯈꯤꯕꯅꯤ꯫ ꯃꯅꯨꯡꯗ ꯃꯥꯁꯨ ꯃꯩꯒꯤ ꯆꯤꯡ ꯐꯨꯝꯂꯤ꯫ ꯊꯃꯣꯏ ꯄꯥꯟꯗꯕꯤ, ꯅꯨꯡꯁꯤ ꯈꯪꯗꯕꯤ, ꯐꯠꯇꯕꯤ ꯑꯃꯒꯨꯝꯅ ꯏꯌꯥꯡ ꯌꯥꯡꯅ ꯍꯥꯏꯔꯛꯏ ꯁꯨꯔꯨꯗꯣ꯫ "ꯅꯪꯁꯦ ꯅꯍꯥꯟꯅ ꯄꯨꯔꯥ ꯑꯉꯥꯎꯕꯤꯗ ꯑꯉꯥꯎꯕꯤ ꯑꯣꯏꯍꯟꯕ ꯌꯥꯔꯕꯗꯣ꯫ ꯃꯥꯅ ꯂꯣꯟꯅ ꯍꯤꯗꯥꯛ ꯆꯦꯟꯖ ꯇꯧ ꯇꯧꯗꯅ ꯍꯣꯠꯅꯔꯝꯕꯒꯤ ꯃꯔꯥꯜꯅꯤ꯫ ꯋꯥ ꯀꯟꯅ ꯑꯩꯕꯨ ꯉꯥꯡꯍꯜꯂꯒ ꯄ꯭ꯔꯨꯐ ꯄꯨꯊꯣꯛꯅꯕ ꯍꯣꯠꯅꯔꯛꯀꯅꯨ꯫ ꯑꯩ ꯉꯁꯤꯗꯒꯤ ꯂꯣꯟ ꯊꯣꯛꯇꯕ ꯃꯤꯁꯛ ꯑꯃ ꯑꯣꯜꯂꯅꯤ꯫ ꯅꯪꯅ ꯆꯥꯛꯄꯗꯣ ꯌꯦꯡꯅꯤꯡꯃꯟꯕꯒꯤ ꯑꯩ ꯋꯥ ꯉꯥꯡꯕꯅꯤ꯫ ꯅꯪ ꯑꯃꯨꯛ ꯈꯥꯡꯕ ꯉꯝꯗ ꯆꯥꯛꯑꯒ ꯂꯦꯜꯂꯨ꯫" ꯍꯥꯏꯔꯝꯗꯨꯅ ꯍꯥꯟꯅ ꯐꯝꯂꯝꯕ ꯀꯥꯆꯤꯟꯗꯨꯗ ꯆꯪꯁꯤꯜꯂꯒ ꯐꯝꯊꯈ꯭ꯔꯦ꯫ ꯇꯥꯝꯅꯥꯁꯨ ꯀꯞꯄ ꯊꯤꯡꯒꯠꯈꯤ꯫ ꯑꯗꯨꯐꯥꯎ ꯑꯗꯨꯝ ꯀꯞꯄꯤ꯫ ꯈꯥꯡꯖꯤꯟꯕꯗ ꯋꯥꯕꯅꯤ꯫ ꯁꯣꯝꯗꯁꯨ ꯁꯨꯔꯨꯁꯨ ꯃꯁꯥ ꯄꯨꯂꯞ ꯇꯥꯁꯤꯜꯂꯒ ꯆꯥꯛꯅ ꯀꯅꯥ ꯈꯪꯍꯟꯗ ꯇꯨꯃꯤꯟꯅ ꯀꯞꯆꯈꯤ꯫ ꯃꯥꯒꯤꯁꯨ ꯄꯦꯟꯖꯗꯕ ꯊꯧꯗꯣꯛ ꯑꯃꯗꯤ ꯂꯩꯈ꯭ꯔꯦ꯫ ꯑꯗꯨꯕꯨ ꯀꯔꯝꯕ ꯊꯧꯗꯣꯛꯅ ꯃꯥꯕꯨ ꯉꯁꯤ ꯐꯥꯎꯕ ꯑꯁꯨꯝꯅ ꯑꯣꯠꯇꯨꯅ ꯊꯝꯕꯤꯔꯤꯕ ꯍꯥꯏꯕꯁꯤ ꯃꯍꯥꯛꯀꯤ ꯆꯤꯝꯕꯥꯜꯅ ꯀꯅꯥꯒꯨꯝꯕ ꯃꯤꯁꯛ ꯑꯃꯗ ꯐꯣꯡꯅ ꯂꯤꯔꯝꯕ ꯂꯩꯇꯕꯅ ꯍꯥꯏꯗꯣꯛꯇꯕ ꯇꯝꯊꯣꯛꯇꯕ ꯋꯥꯔꯤ ꯑꯃ ꯑꯣꯏꯗꯨꯅ ꯃꯁꯥ ꯃꯇꯣꯝꯇ ꯋꯥꯍꯜꯂꯒ ꯊꯝꯕꯤꯔꯤ꯫ ꯑꯁꯨꯛ ꯄꯦꯟꯗꯕ, ꯄꯥꯡꯒꯜ ꯊꯧꯅꯥꯁꯨ ꯐꯨꯗꯣꯛꯄ ꯉꯝꯗꯕ ꯋꯥꯔꯤꯗꯣ ꯏꯆꯝ ꯆꯝꯕ ꯋꯥꯔꯤ ꯑꯃ ꯑꯣꯏꯔꯝꯒꯅꯤ ꯍꯥꯏꯕꯗꯤ ꯊꯥꯖꯗꯦ꯫ ꯇꯥꯝꯅꯥ ꯁꯦꯀꯦꯟ ꯑꯃꯅꯤ ꯖꯦꯜꯒꯤ ꯆꯨꯞꯂꯤ ꯑꯗꯨꯗ ꯃꯈꯨꯠ ꯑꯅꯤꯅ ꯄꯥꯏꯔꯒ ꯃꯈꯣꯜ ꯐꯥꯖꯤꯜꯂꯒ ꯀꯞꯈꯤ꯫ ꯀꯨꯏꯅ ꯀꯞꯄ ꯌꯥꯕ ꯃꯐꯝ ꯅꯠꯇꯕꯅ ꯃꯄꯤꯗꯨ ꯃꯈꯨꯠ ꯑꯅꯤꯅ ꯁꯦꯡꯅ ꯇꯩꯊꯣꯛꯂꯒ ꯃꯐꯝꯗꯨꯗꯒꯤ ꯊꯣꯔꯛꯂꯝꯃꯤ꯫ ꯐꯤꯔꯦꯞꯄꯁꯨ ꯃꯥꯕꯨ ꯊꯤꯔꯛꯄꯒꯨꯝ ꯀꯣꯏꯂꯩ ꯂꯩꯔꯒ ꯌꯦꯡꯂꯒ ꯆꯪꯉꯛꯄ ꯁꯥꯈꯤ꯫ ꯇꯥꯝꯅꯥꯒꯤ ꯃꯅꯥꯛ ꯌꯧꯁꯤꯜꯂꯛꯄꯒ, "ꯅꯪꯅ ꯀꯗꯥꯏ ꯃꯥꯡꯉꯨꯏꯕ? ꯖꯦꯜꯗ ꯑꯃꯨꯛ ꯂꯩꯅꯤꯡꯉꯛꯏꯔꯣ? ꯃꯦꯟꯇꯦꯜ ꯑꯦꯁꯥꯏꯂꯝꯗ ꯂꯩꯔꯨꯕꯗꯣ ꯄꯦꯟꯗ꯭ꯔꯗꯅ ꯖꯦꯜꯁꯦ ꯑꯃꯨꯛ ꯄꯥꯝꯃꯛꯏꯔꯥ?" ꯋꯥ ꯄꯉꯥꯡꯗ ꯉꯥꯡꯖꯕꯒꯤ ꯋꯥꯅꯤ꯫ ꯃꯤꯠꯌꯦꯡꯗꯨꯅꯗꯤ ꯇꯥꯝꯅꯥꯒꯤ ꯉꯥꯡꯇꯛ ꯇꯧꯔꯤꯕ ꯃꯃꯤꯠ ꯑꯅꯤꯗꯨꯗ ꯄꯟꯗꯨꯅ ꯂꯩꯈ꯭ꯔꯕꯅꯤ꯫ "ꯅꯪ ꯊꯤꯔꯨꯏꯅꯤ꯫ ꯍꯜꯂꯁꯤ ꯂꯥꯛꯑꯣ꯫" ꯍꯥꯏꯗꯨꯅ ꯇꯥꯝꯅꯥꯒꯤ ꯃꯈꯨꯠꯇꯣ ꯃꯥꯒꯤ ꯃꯈꯨꯠꯅ ꯁꯠ ꯍꯦꯛꯇ ꯁꯝꯂꯛꯈꯤ꯫ ꯊꯥꯖꯔꯨꯗꯅ ꯁꯝꯖꯤꯜꯂꯛꯄꯗ ꯇꯥꯝꯅꯥꯁꯨ ꯏꯈꯪ ꯈꯪꯈꯤ꯫ ꯃꯁꯥ ꯈꯪꯕꯗ ꯃꯈꯨꯠꯇꯨꯁꯨ ꯌꯥꯎꯈꯤꯕꯅ ꯈꯤꯇꯪ ꯐꯤꯡꯅ ꯁꯠꯇꯣꯛꯀꯦꯃꯛꯁꯨ ꯇꯧꯔꯨꯗ ꯂꯦꯡꯈꯤꯕꯗꯨꯗ ꯐꯤꯔꯦꯞꯄ ꯍꯦꯟꯅ ꯆꯦꯠꯁꯤꯟꯅ ꯁꯝꯕꯤꯔꯛꯈꯤ꯫ ꯍꯞꯇꯥ ꯑꯅꯤꯃꯨꯛꯇꯤ ꯍꯧꯖꯤꯟꯈ꯭ꯔꯦ꯫ ꯅꯤꯉꯣꯜ ꯂꯚ ꯁ꯭ꯇꯣꯔꯤ ꯅꯣꯚꯦꯜ ꯑꯃ ꯏꯕ ꯌꯥꯝꯅ ꯄꯥꯝꯖꯕꯤ ꯑꯃ ꯑꯣꯏꯕꯅ ꯑꯅꯧꯕ ꯋꯥꯔꯤ ꯑꯃꯒꯤ ꯐꯦꯁꯕꯨꯛꯀꯤ ꯃꯃꯤꯡ ꯆꯠꯄ ꯄꯦꯖ ꯑꯃꯗ ꯍꯥꯞꯀꯠꯄ ꯍꯧꯔꯦ꯫ ꯃꯗꯨꯒꯤ ꯀꯃꯦꯟꯠꯁ ꯃꯌꯥꯝꯗꯨ ꯁꯨꯝ ꯄꯥꯔꯒ ꯂꯩꯔꯤꯉꯩꯗ ꯑꯦꯔꯣꯟꯒꯤ ꯇꯦꯛꯁ ꯂꯥꯛꯏ꯫ ꯐꯦꯁꯕꯨꯛ ꯃꯦꯁꯦꯟꯖꯔꯗ ꯐꯣꯇꯣ ꯑꯃꯁꯨ ꯊꯥꯔꯛꯂꯝꯃꯤ꯫ ꯃꯥꯒꯤ ꯉꯁꯤ ꯍꯥꯞꯀꯠꯈꯤꯕ ꯋꯥꯔꯤꯒꯤ ꯁ꯭ꯀ꯭ꯔꯤꯟꯁꯣꯠ ꯑꯣꯏꯔꯝꯈꯤ꯫ ꯑꯦꯔꯣꯟꯅ, "ꯁꯤ ꯋꯥꯔꯤ ꯏꯔꯤꯁꯦ ꯅꯪ ꯅꯠꯇ꯭ꯔꯣ?" ꯅꯤꯉꯣꯜ ꯔꯤꯄ꯭ꯂꯥꯏ ꯍꯜꯂꯤ, "ꯅꯠꯇꯦ꯫" "ꯑꯣ, ꯑꯩꯗꯤ ꯅꯪꯒ ꯃꯤꯡ ꯃꯥꯟꯅꯕꯁꯤꯗ ꯅꯪ ꯃꯥꯜꯂꯨꯔꯦ꯫ ꯅꯪꯒ ꯃꯤꯡ ꯃꯥꯟꯅꯕꯕꯨ ꯑꯣꯏꯔꯗꯤ ꯍꯦꯛꯇ ꯅꯪ ꯃꯥꯜꯂꯤ꯫ ꯀꯃꯥꯏꯅ ꯇꯧꯔꯤꯅꯣ ꯁꯤꯕꯣ?" "ꯑꯩ ꯀꯔꯦꯝꯅꯅꯤꯡꯗꯅ ꯁꯣꯏꯕ ꯑꯣꯏꯔꯤꯅꯤ꯫" "ꯑꯗꯨꯗꯤ ꯅꯠꯇꯦꯍꯦ, ꯅꯪꯁꯨ ꯍꯥꯏꯃꯜꯂꯦ꯫ ꯑꯗꯣ ꯅꯪꯒꯤ ꯅꯝꯕꯔꯁꯦ ꯀꯔꯝ ꯀꯥꯟꯗ ꯑꯩꯉꯣꯟꯗ ꯄꯤꯔꯛꯄ ꯌꯥꯗꯣꯏꯅꯣ?" "ꯆꯍꯤ 30ꯒꯤ ꯃꯇꯨꯡꯗ꯫ ꯑꯗꯨꯀꯥꯟꯗꯨꯗꯗꯤ ꯅꯪꯁꯨ ꯑꯩꯒꯤ ꯏꯆꯥꯒꯤ ꯃꯃꯥ ꯑꯣꯏꯔꯕ ꯌꯥꯔꯤ꯫" "ꯅꯪꯒꯤꯗꯣ ꯅꯪ ꯗꯣꯛꯇꯔ ꯑꯣꯏꯔꯦ ꯀꯥꯏꯅ ꯀꯩꯁꯨ ꯑꯣꯏꯗꯕ ꯑꯩꯉꯣꯟꯗ ꯎꯁꯤꯜꯂꯛꯇꯕ ꯌꯥꯝ ꯃꯥꯜꯂꯤ, ꯃꯤꯁꯇꯔ ꯗꯣꯛꯇꯔ꯫" "ꯎꯁꯤꯠꯇꯕ ꯁꯥꯗ꯭ꯔꯗꯤ ꯅꯪꯗꯤ ꯔꯤꯄ꯭ꯂꯥꯏ ꯂꯥꯛꯇꯦ꯫" "ꯁꯪꯗꯦ ꯑꯩ꯫ ꯅꯅꯥꯎꯄꯥꯒ ꯈꯔ ꯈꯔ ꯂꯥꯛꯄꯗꯨꯁꯨ ꯅꯅꯥꯎꯄꯥꯁꯤꯅ ꯕꯨꯂꯦꯠ ꯇꯣꯡꯈꯤꯕꯗꯩ ꯂꯥꯛꯈꯤꯗ꯭ꯔꯦ꯫ ꯀꯩꯗꯧꯕꯒꯤ ꯑꯉꯥꯡꯗ ꯕꯨꯂꯦꯠ ꯂꯩꯔꯒ ꯄꯤꯔꯤꯅꯣ?" "ꯏꯃꯥꯗ ꯍꯪꯉꯨ ꯂꯥꯎ꯫" "ꯅꯪꯒꯤ ꯐꯣꯟ ꯅꯝꯕꯔ ꯄꯤꯔꯛꯑꯣ, ꯑꯩ ꯀꯣꯜ ꯇꯧꯔꯛꯀꯦ, ꯑꯗꯨꯒ ꯏꯃꯥ ꯄꯥꯏꯍꯜꯂꯣ, ꯑꯩ ꯍꯪꯒꯦ꯫" "ꯑꯩ ꯊꯕꯛ ꯇꯧꯕꯩ ꯃꯇꯝ ꯑꯣꯏꯔꯦ꯫" ꯍꯥꯏꯔꯒ ꯅꯦꯠ ꯑꯣꯐ ꯂꯩꯈ꯭ꯔꯦ꯫ ꯑꯦꯔꯣꯟꯁꯨ ꯎꯄꯥꯏ ꯂꯩꯔꯝꯗꯦ, ꯃꯥꯅ ꯑꯣꯐ ꯊꯝꯈꯤꯕꯗꯨꯗ꯫ ꯅꯨꯃꯤꯗꯥꯡ ꯇꯦꯛꯁ ꯊꯥꯔꯨꯕ ꯈꯨꯗꯤꯡꯒꯤ ꯅꯤꯉꯣꯜꯅ ꯊꯕꯛ ꯇꯧꯔꯤ ꯍꯥꯏꯗꯨꯅ ꯑꯣꯟꯂꯥꯏꯟ ꯂꯩꯔꯝꯃꯁꯨ ꯑꯣꯐꯂꯥꯏꯟ ꯊꯝꯈꯤꯕꯗꯣ꯫ ꯑꯦꯛꯁꯇ꯭ꯔꯥ ꯑꯇꯣꯞꯄ ꯌꯨꯝꯗꯩ ꯇꯧꯕ ꯌꯥꯕ ꯊꯕꯛ ꯈꯔ ꯇꯧꯔꯕ꯭ꯔꯥ ꯈꯟꯖꯔꯝꯃꯤ꯫ ꯕꯣꯔꯤꯁ ꯅꯥꯏꯠ ꯇꯥꯏ ꯍꯥꯏꯕ ꯈꯪꯕꯅ ꯕꯣꯔꯤꯁꯀꯤ ꯃꯅꯥꯛꯂꯣꯝꯗ ꯆꯠꯅꯕ ꯊꯣꯔꯛꯏ꯫ ꯃꯥꯕꯨ ꯊꯤꯔꯛꯏ꯫ ꯀꯥꯎꯟꯇꯔꯗ ꯃꯇꯣꯝꯇ ꯂꯩꯔꯝꯃꯤ꯫ ꯆꯪꯁꯤꯜꯂꯤ, ꯁꯨꯝ ꯂꯦꯞꯄ ꯁꯥꯔꯒ꯫ "ꯕꯣꯔꯤꯁ, ꯑꯇꯩ ꯀꯥꯏ ꯆꯠꯅꯈ꯭ꯔꯦ?" "ꯁꯥꯔ, ꯆꯥꯛ ꯆꯥꯅꯔꯝꯗꯧ ꯃꯥꯜꯂꯦ꯫ ꯅꯪꯗꯤ ꯆꯥꯔꯕꯣ?" "ꯑꯩ ꯁꯦꯀꯦꯟ ꯔꯥꯎꯟꯗ ꯆꯥꯔꯒꯦ ꯇꯧꯕ, ꯁꯥꯔ꯫ ꯁꯥꯔꯗꯤ ꯆꯥꯔꯕꯣ?" "ꯑꯩꯕꯨꯗꯤ ꯉꯟꯇꯥꯅ ꯀꯦꯕꯤꯟꯗ ꯑꯗꯨꯝ ꯆꯥꯔꯦ꯫ ꯑꯩꯁꯦ ꯅꯣꯛꯅꯤꯡꯕ ꯑꯃ ꯇꯝꯕꯤꯒꯦ" ꯍꯥꯏꯔꯒ ꯁꯥꯁꯤꯟꯅꯔꯒ ꯅꯣꯛꯂꯛꯏ꯫ "ꯋꯥꯔꯤ ꯏꯕꯗꯣ ꯅꯣꯏ ꯆꯦꯅꯦꯅ ꯈꯜꯂꯨꯔ ꯑꯣꯏꯔꯝꯗ꯭ꯔꯦꯉꯣ꯫" "ꯑꯩꯈꯣꯏ ꯆꯦꯅꯤ ꯀꯩꯅꯣ?" ꯑꯦꯔꯣꯟ ꯅꯣꯛꯄ ꯂꯦꯞꯄꯒ, "ꯑꯗꯨꯒ ꯃꯥꯅ ꯅꯠꯇꯦ ꯍꯥꯏꯕ?" ꯁꯥꯔ, ꯃꯃꯥꯏ ꯈꯔ ꯁꯣꯟꯕꯅꯦ, ꯑꯗꯨꯅꯅꯤ꯫ ꯁ꯭ꯇꯣꯔꯤ ꯔꯥꯏꯇꯤꯡꯒꯤ ꯀꯝꯄꯤꯇꯤꯁꯟꯁꯨ ꯐꯅꯌꯥꯝ ꯌꯥꯎꯕꯅꯤ, ꯑꯗꯨꯕꯨ ꯃꯅꯥ ꯂꯧꯕꯗꯤ ꯉꯝꯃꯛꯇꯦ꯫ ꯍꯣꯠꯅꯕꯗꯤ ꯌꯥꯝ ꯀꯟꯖꯕ, ꯑꯗ ꯏꯃꯥꯅ ꯃꯥꯒꯤ ꯃꯇꯝ, ꯃꯥꯒꯤ ꯁꯤꯟꯐꯝꯗꯣ ꯈꯪꯕꯤꯗꯕ, ꯑꯗꯨꯏ ꯗꯤꯄ꯭ꯔꯦꯁꯟ ꯈꯔꯁꯨ ꯆꯠꯄꯅꯤ꯫ ꯑꯩꯅ ꯋꯥꯔꯤ ꯉꯥꯛ ꯉꯥꯛ ꯁꯥꯕꯤꯔꯒ ꯃꯨꯠꯇꯤ ꯈꯔ ꯊꯨꯒꯥꯏꯕꯤꯕꯅꯤ꯫ ꯑꯗꯩ ꯑꯩꯈꯣꯏ ꯀꯪꯂꯩꯄꯥꯛꯇꯗꯤ ꯃꯤ ꯑꯃꯒꯤ ꯍꯥꯔꯗ ꯋꯥꯔꯛꯇ ꯄꯨꯛꯅꯤꯡ ꯊꯧꯒꯠꯄꯩ ꯃꯍꯨꯠꯇ ꯑꯁꯣꯏꯕꯗ ꯅꯣꯛꯅꯒꯦ ꯊꯣꯔꯛꯄꯅ ꯌꯥꯝꯕꯁꯤꯗ ꯃꯉꯣꯟꯗꯁꯨ ꯑꯗꯨꯝꯕ ꯈꯔ ꯊꯦꯡꯅꯔꯛꯄꯅ ꯃꯁꯥꯗꯣ ꯁꯦꯟꯁꯤꯇꯤꯞ ꯈꯔ ꯑꯣꯏꯔ ꯂꯩꯕꯅꯅꯤ꯫ ꯑꯣ, ꯑꯩꯁꯨ ꯃꯥꯏ ꯋꯥꯔꯤꯗꯣ ꯄꯥꯁꯨ ꯄꯥꯏ, ꯇꯥꯁꯨ ꯇꯥꯏ꯫ ꯐꯖꯩ ꯍꯥꯏꯒꯦꯅ ꯇꯦꯛꯁ ꯊꯥꯕꯅꯤ꯫ ꯃꯥꯅ ꯅꯠꯇꯦ ꯍꯥꯏꯔꯛꯄꯗ ꯑꯩꯗꯤ ꯅꯠꯇꯕ꯭ꯔꯥ ꯈꯜꯂꯨꯔꯦ꯫ ꯕꯣꯔꯤꯁ ꯅꯣꯛꯑꯒ, "ꯑꯩꯈꯣꯏ ꯆꯦꯅ ꯏꯀꯥꯏꯖꯗꯅ ꯇꯧꯔꯤ ꯑꯣꯏꯔꯝꯅꯤ꯫ ꯑꯗꯨꯛ ꯐꯖꯕ ꯑꯐꯕ ꯁꯤꯟꯐꯝ ꯑꯃꯗ ꯈꯣꯏꯗꯥꯔꯦ, ꯄꯥꯝꯖꯔꯦꯅ ꯄꯥꯏꯔꯒ ꯀꯩꯒꯤ ꯃꯥꯗꯤ ꯏꯀꯥꯏꯔꯤꯕ? ꯁꯥꯍꯤꯇ꯭ꯌ ꯑꯥꯔꯠ ꯍꯥꯏꯕꯁꯤꯗꯤ ꯏꯗ ꯌꯥꯎꯔꯛꯀꯗꯕꯅꯤ꯫ ꯑꯇꯥꯡꯕ ꯃꯒꯨꯟ ꯑꯃꯈꯛꯅꯤ, ꯈꯨꯗꯤꯡꯃꯛꯇ ꯆꯦꯟꯕ ꯉꯝꯗꯕ꯫ ꯍꯧꯖꯤꯛꯀꯤ ꯃꯇꯝꯁꯤꯗ ꯋꯥꯔꯤ ꯏꯕ, ꯐꯤꯂꯝ, ꯗ꯭ꯔꯃꯥ, ꯁꯝꯅ ꯍꯥꯏꯔꯕꯗ ꯑꯥꯔꯠ ꯑꯦꯟ ꯏꯟꯇꯔꯇꯦꯟꯃꯦꯟꯒꯤ ꯂꯥꯏꯟꯗ ꯊꯕꯛ ꯇꯧꯖꯕꯁꯤꯡꯁꯦ ꯄ꯭ꯔꯣꯐꯦꯁꯟ ꯑꯣꯏꯅ ꯎꯕ ꯉꯝꯗꯦ, ꯏꯊꯛ ꯏꯔꯥꯡ ꯑꯣꯏꯅ ꯂꯣꯏ ꯎꯅꯔꯦ꯫ ꯑꯗꯨꯅꯅꯤ ꯁꯥꯔ꯫ ꯋꯤꯅꯔ ꯑꯣꯏꯒꯦ ꯍꯥꯏꯔꯒꯗꯤ ꯁ꯭ꯇ꯭ꯔꯦꯁ, ꯗꯤꯄ꯭ꯔꯦꯁꯟ, ꯄ꯭ꯔꯦꯁꯔ, ꯁꯣꯁꯥꯏꯇꯤꯒꯤ ꯑꯈꯨꯕ ꯃꯤꯠꯌꯦꯡꯒ ꯂꯥꯟ ꯁꯣꯛꯅꯒꯗꯕꯅꯤ꯫ ꯃꯤꯅ ꯉꯥꯡꯕ ꯇꯥꯔꯨꯅꯨ꯫ ꯈꯨꯠꯇꯒꯤ ꯈꯨꯠꯂꯥꯏ ꯊꯥꯗꯈꯤꯅꯨ ꯈꯔ ꯍꯥꯏꯔꯛꯏꯌꯣ ꯑꯩꯅ꯫ ꯑꯩꯁꯦ ꯃꯥꯒꯤ ꯐꯦꯟꯅꯦ, ꯈꯔ ꯇꯝꯕꯤꯌꯨ꯫" ꯕꯣꯔꯤꯁ ꯅꯣꯛꯐꯦꯠ ꯇꯧꯅ, "ꯍꯣꯏ ꯁꯥꯔ꯫" ꯃꯌꯥꯝ ꯆꯥꯛ ꯆꯥꯕ ꯂꯣꯏꯔꯒ ꯊꯣꯛꯅꯔꯛꯄꯗꯨꯗ ꯋꯥꯔꯤ ꯃꯈꯥ ꯂꯦꯞꯈ꯭ꯔꯦ, ꯃꯈꯥ ꯇꯥꯅꯔꯨꯗ꯭ꯔꯦ꯫ ꯃꯥꯒꯤ ꯃꯥꯒꯤ ꯊꯣꯛꯄ ꯃꯊꯧꯗ ꯃꯥꯏ ꯑꯣꯟꯁꯤꯟꯅꯈꯤ꯫ ꯐꯤꯔꯦꯞꯄꯁꯨ ꯇꯥꯝꯅꯥꯒꯤ ꯃꯅꯥꯛꯇ ꯗ꯭ꯌꯨꯇꯤ ꯑꯣꯏꯅ ꯆꯠꯄꯅ ꯍꯣꯁꯄꯤꯇꯥꯜꯗ ꯅꯥꯏꯠꯁꯦ ꯀꯌꯥ ꯇꯥꯔꯗ꯭ꯔꯦ꯫ ꯖꯣꯏꯁꯨ ꯑꯌꯨꯛꯇꯣ ꯃꯄꯥ ꯃꯆꯥ ꯆꯥ ꯊꯛꯃꯤꯟꯅꯕꯗ ꯑꯅꯥꯕꯒꯤ ꯃꯇꯥꯡꯗ ꯍꯪꯉꯛꯂꯝꯃꯤ꯫ "ꯑꯅꯥꯕꯒꯤ ꯐꯤꯕꯝꯗꯨꯕꯨ ꯀꯃꯥꯏꯅ ꯇꯧꯔꯕ?" ꯐꯤꯔꯦꯞꯄ ꯃꯥꯏꯊꯣꯡꯗꯨ ꯂꯪꯊꯣꯛꯅ, "ꯌꯥꯝ ꯐꯒꯠꯂꯦꯗ ꯄꯥꯕꯨꯡ, ꯀꯩꯁꯨ ꯇꯧꯗ꯭ꯔꯦꯅ ꯍꯥꯏꯕ ꯌꯥꯔꯦ꯫ ꯁꯥꯔ ꯀꯤꯁꯣꯔꯒꯁꯨ ꯋꯥꯔꯤ ꯐꯖꯅ ꯁꯥꯟꯅꯕ ꯌꯥꯔꯕꯅꯤ꯫ ꯃꯌꯥꯝꯁꯨ ꯍꯔꯥꯎꯅꯕꯗ ꯂꯣꯏꯔꯦ, ꯑꯗꯨꯒ ꯍꯣꯁꯄꯤꯇꯥꯜꯁꯤꯒꯤ ꯁ꯭ꯇꯥꯐ ꯈꯨꯗꯤꯡꯃꯛꯁꯨ ꯌꯥꯝ ꯊꯥꯒꯠꯂꯛꯄꯅꯤ꯫ ꯃꯌꯥꯝꯁꯤꯅ ꯋꯥꯅ ꯍꯣꯠꯅꯕꯤꯕꯩꯅꯦꯅ ꯌꯥꯝ ꯍꯔꯥꯎꯅ ꯁꯣꯟꯖꯍꯧꯏ꯫ ꯃꯆꯥꯅꯨꯄꯤꯅ ꯅꯥꯔꯤꯉꯩ ꯃꯇꯝꯗꯅ ꯑꯩꯉꯣꯟꯗ ꯐꯣꯟꯁꯤꯅ ꯇꯧꯔꯛꯈꯤꯕꯁꯤꯅ, ꯇꯧꯔꯛꯈꯤꯕꯁꯤꯅ꯫ ꯑꯗꯨꯒ ꯍꯧꯖꯤꯛꯅ ꯈꯔ ꯐꯔꯦꯒꯁꯦ ꯍꯥꯏꯔꯛꯄ ꯅꯠꯇꯦꯅꯦ꯫ ꯐꯠꯇ꯭ꯔꯒꯅ ꯇꯥꯏꯅꯐꯝ, ꯐꯔꯒꯅ ꯀꯥꯎꯕꯤꯕ꯫ ꯑꯩꯅ ꯍꯥꯏꯔꯝꯃꯅꯤ ꯀꯥꯏꯅ ꯈꯟꯕ ꯑꯣꯏꯔꯝꯕꯁꯨ ꯌꯥꯏ꯫ ꯈꯔ ꯐꯖꯅ ꯌꯦꯡꯕꯤꯌꯨ꯫ ꯐꯔꯦ ꯍꯥꯏꯗꯅꯅꯦ ꯈꯪꯇꯥ ꯊꯥꯗꯣꯛꯑꯝꯒꯅꯨ꯫ ꯑꯃꯨꯛ ꯍꯟꯅ ꯇꯧꯔꯛꯇꯅꯕ ꯃꯑꯣꯡꯗ ꯈꯔ ꯍꯣꯠꯅꯕꯤꯔꯝꯃꯨ꯫ ꯌꯥꯝ ꯅꯨꯡꯁꯤꯕ ꯑꯉꯥꯡꯅꯤ꯫" ꯐꯤꯔꯦꯞꯄ ꯁꯛꯐꯝ ꯑꯣꯜꯂꯒ, "ꯀꯃꯥꯏꯅ ꯑꯃꯨꯛ ꯅꯨꯡꯁꯤꯔꯤꯕ? ꯅꯪꯅ ꯈꯪꯗꯕ ꯈꯔ ꯂꯩ꯫ ꯍꯥꯟꯅ ꯃꯃꯥꯗꯨꯒ ꯀꯣꯏꯅꯔꯝꯃꯤ ꯀꯥꯏꯅ ꯍꯥꯏꯔꯛꯇꯧ ꯃꯥꯟꯈ꯭ꯔꯦꯗ ꯑꯩꯈꯣꯏ ꯏꯄꯥꯒꯤꯁꯦ꯫ ꯀꯣꯏꯅꯔꯝꯕ ꯅꯠꯇꯦꯗ, ꯐꯣꯡꯗꯣꯛꯅꯔꯝꯕꯅꯤ꯫ ꯃꯃꯥ ꯑꯗꯣ ꯌꯥꯝ ꯆꯝꯕꯅꯤ, ꯌꯥꯝꯅꯁꯨ ꯐꯈ꯭ꯔꯕꯅꯤ, ꯋꯥꯉꯥꯡ ꯁꯉꯥꯡ ꯌꯥꯝ ꯅꯨꯡꯁꯤꯕꯅꯤ꯫ ꯑꯩꯗꯤ ꯃꯥꯒꯤ ꯃꯃꯥꯁꯦ ꯃꯇꯝꯗꯨꯒꯤ ꯑꯩꯒꯤ ꯀ꯭ꯔꯁꯇꯨꯅꯤ ꯈꯪꯉꯨꯗꯕꯅꯤ꯫ ꯁꯤꯗ ꯅꯣꯡꯃ ꯄꯨꯔꯛꯑꯣ ꯏꯄꯥꯒꯤ ꯅꯥꯛꯇ, ꯎꯅꯤꯡꯉꯤꯅꯦ꯫ ꯄꯥꯕꯨꯡꯕꯨ ꯒꯨꯟꯗꯥ ꯑꯣꯏꯔꯛꯏ ꯍꯥꯏꯗꯥꯏꯅꯦ? ꯑꯗꯨꯒ ꯅꯁꯥꯅ ꯄꯥꯝꯖꯕ ꯅꯨꯄꯤ ꯑꯃꯐꯥꯎ ꯂꯧꯕ ꯉꯝꯗꯕ, ꯒꯨꯟꯗꯥ ꯑꯣꯏꯕꯒꯤ ꯏꯖꯠꯁꯨ ꯉꯥꯛꯂꯛꯇꯕ, ꯅꯣꯛꯇꯨꯝ ꯅꯣꯛꯆꯅꯤꯡꯉꯤ꯫ ꯍꯥꯏꯔꯤꯕ ꯅꯪꯗꯤ ꯄꯥꯕꯨꯡꯅ ꯆꯩꯅꯤ ꯍꯥꯏꯗꯅ ꯃꯤꯉꯣꯟꯗ ꯂꯨꯍꯣꯡꯍꯟꯈꯤ ꯍꯥꯏꯗꯥꯏ? ꯍꯧꯖꯤꯛ ꯐꯥꯎꯕ ꯕꯁꯟꯇ ꯂꯥꯛꯇ꯭ꯔꯦꯗꯅ꯫ ꯁꯤꯟꯐꯝꯁꯨ ꯄꯨꯜꯂꯕ, ꯕꯦꯠꯁꯨ ꯃꯥꯟꯅꯔꯤꯕ꯫ ꯀꯣꯛ ꯑꯗꯨꯝ ꯃꯣꯏꯅ ꯏꯟꯊꯣꯔꯛꯂꯕꯁꯨ ꯑꯩꯅ ꯂꯣꯏꯅ ꯍꯣꯠꯅꯕꯗ ꯌꯥꯕꯗꯨꯗ ꯒꯙꯥꯅꯦ, ꯅꯪꯗꯤ ꯒꯙꯥ꯫ ꯃꯇꯝꯗꯨꯗ ꯑꯩꯅ ꯃꯥꯕꯨ ꯄꯨꯔꯛꯑꯝꯕ ꯑꯣꯏꯔꯝꯃꯗꯤ ꯁꯥ ꯂꯥꯟ ꯁꯥꯟꯅꯒꯦ ꯍꯥꯏꯔꯛꯀꯅꯤ꯫ ꯑꯗꯨꯒ ꯍꯧꯖꯤꯛꯅ ꯒꯙꯥ ꯌꯥꯝ ꯑꯣꯏꯔꯛꯈꯤꯅꯤ꯫" ꯖꯣꯏꯗꯨ ꯅꯣꯛꯂꯛꯏ꯫ "ꯍꯦꯔꯥ, ꯑꯗꯨꯒꯤ ꯅꯠꯇꯦꯗ꯫ ꯅꯨꯡꯁꯤꯕ ꯍꯥꯏꯕꯁꯤꯗꯤ ꯅꯨꯡꯁꯤꯕꯅꯤ꯫ ꯁꯨꯀꯣꯏ ꯀꯣꯏꯅꯗꯅ ꯀꯥꯏꯅꯈꯤꯕ ꯃꯍꯥꯛꯇꯨꯐꯥꯎ ꯍꯧꯖꯤꯛ ꯐꯥꯎꯕ ꯀꯥꯎꯕ ꯉꯝꯗꯦ, ꯃꯅꯤꯜ ꯂꯩꯔꯤ꯫ ꯅꯪꯗꯤ ꯐꯅ ꯀꯨꯏꯅꯁꯨ ꯀꯣꯏꯅꯔꯛꯏ ꯍꯥꯏ꯫ ꯃꯅꯤꯟꯗ ꯅꯠꯇꯦꯅꯦ, ꯃꯌꯦꯛ ꯌꯥꯝ ꯁꯦꯡ ꯂꯩꯔꯝꯈꯤꯅꯤ꯫" "ꯑꯗꯨꯏ ꯋꯥꯗꯤ ꯀꯥꯎ ꯌꯥꯗꯦꯍꯦ꯫ ꯅꯤꯡꯁꯤꯡꯕ ꯍꯦꯜꯂꯛꯄ ꯅꯨꯃꯤꯠꯇ ꯁꯦꯠ ꯆꯣꯡ ꯇꯥꯔꯒ ꯀꯞꯄꯦ ꯑꯩ꯫" ꯇꯤꯂꯣꯆꯅꯥꯅ ꯆꯥꯛ ꯊꯣꯡꯗꯣꯏ ꯇꯧꯔꯤꯕꯗꯣ ꯐꯝꯅ ꯐꯝꯅ ꯋꯥꯔꯤ ꯁꯥꯟꯅꯔꯤꯕ ꯃꯄꯥ ꯃꯆꯥꯏ ꯋꯥꯔꯤꯗꯨꯗ ꯅꯣꯛꯂꯝꯃꯤ꯫ "ꯇꯥꯗꯒ ꯑꯩꯈꯣꯏ ꯏꯕꯨꯡꯉꯣꯒꯒꯤ ꯋꯥꯔꯤꯁꯦ ꯐꯅ ꯑꯗꯨꯝ ꯇꯥꯕ ꯅꯨꯡꯉꯥꯏꯔꯤꯅꯦꯍꯦ꯫" ꯖꯣꯏꯅ, "ꯇꯤꯂꯣꯆꯅꯥ, ꯅꯪꯒꯤꯁꯨ ꯂꯤꯔꯛꯎꯅꯦ, ꯇꯥꯒꯦꯅꯦ꯫" ꯐꯤꯔꯦꯞꯄꯅ, "ꯑꯁ, ꯑꯩꯈꯣꯏ ꯄꯥꯕꯨꯡꯒꯤ ꯍꯧꯅꯕꯤꯁꯦ ꯍꯧꯔꯦ꯫ ꯆꯥꯛ ꯈꯔ ꯇꯣꯞꯅ ꯊꯣꯡꯉꯁꯨ ꯌꯥꯅꯤꯗ꯫ ꯑꯩ ꯉꯁꯤꯗꯤ ꯈꯤꯇꯪ ꯊꯦꯡ ꯆꯠꯀꯦ꯫" ꯍꯥꯏꯔꯝꯂꯒ ꯆꯥ ꯊꯛꯄ ꯂꯣꯏꯔꯒ ꯍꯧꯒꯠꯇꯨꯅ ꯆꯥꯛꯈꯨꯝꯗꯩ ꯊꯣꯔꯛꯏ꯫ ꯀꯥꯔꯣꯝꯗ ꯑꯣꯏꯅ ꯂꯥꯛꯏ꯫ ꯁꯦꯠꯀꯗꯕ ꯐꯤꯔꯣꯜꯗꯣ ꯎꯄꯨꯗꯩ ꯄꯨꯊꯣꯛꯂꯒ ꯐꯃꯨꯡꯗ ꯐꯖꯅ ꯊꯝꯃꯤ꯫ ꯐꯣꯟ ꯈꯤꯡꯖꯤꯜꯂꯛꯏ꯫ ꯐꯤꯔꯦꯞꯄꯅ ꯄꯥꯏꯈꯠꯂꯒ, "ꯑꯩ ꯂꯥꯛꯑꯔꯣꯏ ꯉꯁꯤꯗꯤ ꯃꯖꯥꯏꯕꯦꯝꯃ꯫ ꯐꯣꯟ ꯇꯧꯕꯁꯤꯅ ꯀꯅꯥꯗ ꯑꯩ ꯄꯪꯇꯧ ꯇꯧꯔꯛꯏ?" ꯉꯥꯟꯕꯤꯅ, "ꯅꯪꯅ ꯍꯟꯕ꯭ꯔꯣ?" ꯏꯅꯦ ꯉꯥꯟꯕꯤꯅ꯫ ꯐꯤꯔꯦꯞꯄꯁꯨ ꯂꯛꯅꯩ꯫ "ꯑꯩ ꯉꯁꯤ ꯂꯥꯛꯑꯔꯣꯏ꯫" "ꯀꯩꯒꯤ?" "ꯁꯣꯝꯗ ꯊꯕꯛ ꯑꯃ ꯂꯩꯔꯦ꯫" "ꯅꯪꯅ ꯀꯣꯏꯕ ꯄꯨꯕꯤꯅꯤ ꯍꯥꯏꯗꯨꯗꯤ?" "ꯅꯨꯡꯇꯤꯒꯤ ꯅꯪ ꯁꯨꯝ ꯀꯣꯏꯕ ꯄꯨꯔ ꯂꯩꯔꯗꯤ ꯑꯩꯗꯤ ꯀꯃꯥꯏꯅ ꯇꯧꯕ?" "ꯄꯥꯕꯨꯡꯅ ꯁꯦꯜ ꯃꯌꯥꯝ ꯅꯪꯉꯣꯟꯗ ꯅꯍꯥꯟ ꯄꯤꯔꯤꯗꯨꯗꯤ?" "ꯅꯪ ꯂꯥꯌꯦꯡꯕꯗ ꯑꯩꯅ ꯋꯥꯔꯤ ꯃꯌꯥꯝꯁꯦ ꯈꯪꯗ꯭ꯔꯣ?" "ꯃꯤꯃꯤ ꯁꯤꯡꯖꯨ ꯂꯩꯔꯛꯑꯣ, ꯄꯨꯡ 1ꯒꯤ ꯃꯃꯥꯡ ꯌꯧꯔꯛꯑꯣ꯫ ꯑꯐꯕ ꯆꯥꯎ, ꯐꯠꯇꯕ ꯆꯥꯅꯨ꯫" "ꯈꯪꯗꯦ, ꯃꯤꯃꯤ ꯁꯤꯡꯖꯨ ꯊꯝꯃꯦ꯫" ꯍꯥꯏꯔꯒ ꯀꯛꯊꯠꯂꯤ꯫ ꯂꯥꯛꯑꯔꯣꯏ ꯍꯥꯏꯔꯛꯄꯩ ꯁꯥꯎꯏ, ꯏꯁꯥꯎ ꯁꯥꯎꯅꯤꯡꯉꯤ ꯃꯁꯥꯗꯣ, ꯃꯨꯔꯨꯝ ꯃꯨꯔꯨꯝ ꯁꯣꯜꯂꯛꯏ꯫ ꯂꯥꯛꯑꯔꯣꯏ ꯀꯥꯏꯅ ꯏꯅꯨꯡ ꯍꯦꯛ ꯅꯨꯡꯉꯥꯏꯅ꯫ ꯍꯦꯛ ꯂꯥꯛꯇꯕꯗ ꯌꯦꯡꯉꯣ, ꯈꯪꯅꯤꯕ ꯃꯥ꯫ ꯉꯥꯟꯕꯤꯅ ꯆꯥꯛ ꯂꯣꯏꯔꯦ ꯍꯥꯏꯅ ꯆꯪꯉꯛꯏ꯫ ꯕꯦꯝꯃ, ꯆꯥꯛ ꯆꯥꯊꯣꯛꯑꯁꯤ, ꯂꯣꯏꯔꯦ꯫ ꯏꯅꯦ, ꯑꯩ ꯍꯣꯔꯦꯟ ꯁꯦꯂꯨꯡꯕ ꯂꯥꯛꯑ ꯆꯥꯔꯅꯤ꯫ ꯈꯤꯇꯪꯗꯤ ꯆꯥꯎꯋꯣ, ꯉꯁꯤꯗꯤ ꯅꯪꯒꯤ ꯄꯥꯕꯨꯡꯒꯤ ꯃꯅꯥꯛꯇꯁꯨ ꯆꯪꯉꯛꯀꯅꯤ ꯍꯥꯏꯕꯅꯤ, ꯑꯗꯨꯅ ꯈꯔ ꯊꯦꯡꯉꯛꯇꯧꯕ ꯃꯥꯜꯂꯤꯅꯦ꯫ ꯑꯩꯁꯨ ꯆꯠꯅꯤꯡꯉꯦ, ꯄꯥꯕꯨꯡ ꯃꯅꯥꯛꯇ ꯑꯣꯏꯔꯗꯤ꯫ ꯐꯣꯟ ꯇꯧꯔꯒ ꯃꯉꯣꯟꯗ ꯍꯥꯏꯈꯤꯒꯦ꯫ ꯍꯥꯏꯔꯒ ꯐꯣꯟꯗꯣ ꯑꯃꯨꯛꯀ ꯇꯧꯁꯤꯜꯂꯤ꯫ ꯐꯣꯟ ꯄꯥꯏꯕ ꯈꯔ ꯍꯩꯔꯛꯄꯒꯤ, ꯀꯣꯜ ꯇꯧꯕ ꯍꯩꯔꯛꯄꯩ ꯄꯪꯇꯧꯗ ꯇꯧꯅꯤꯡꯕꯤꯗꯨꯅꯤ꯫ ꯏꯟꯈꯠꯂꯛꯄꯒꯤ ꯑꯉꯥꯡꯅ ꯐꯣꯟ ꯄꯥꯏꯕ ꯍꯩꯔꯛꯄꯒꯤ ꯃꯑꯣꯡꯗꯨꯅꯤ꯫ ꯐꯤꯔꯦꯞꯄꯁꯨ ꯄꯥꯏꯔꯛꯂꯝꯗꯦ꯫ ꯁꯥꯎꯏ ꯐꯣꯟ ꯄꯥꯏꯔꯛꯇꯕꯩ꯫ ꯐꯃꯨꯡ ꯀꯥꯈꯠꯂꯒ ꯐꯩꯖꯨꯞ ꯆꯤꯡꯈꯠꯈꯤ꯫ ꯑꯗꯩꯗꯤ ꯉꯥꯟꯕꯤꯅ ꯀꯧꯕ ꯂꯥꯛꯄꯒ ꯑꯃꯠꯇ ꯇꯥꯈꯤꯗ꯭ꯔꯦ꯫ ꯐꯤꯔꯦꯞꯄꯁꯨ ꯄꯨꯡ 12 ꯈꯔ ꯍꯦꯜꯂꯛꯄꯒ ꯃꯤꯃꯤ ꯁꯤꯡꯖꯨ ꯂꯩꯔꯒ ꯂꯥꯛꯂꯝꯃꯤ꯫ ꯀꯤꯁꯣꯔꯒꯤ ꯃꯅꯥꯛꯇ ꯆꯠꯀꯗꯕꯁꯨ ꯇꯥꯝꯅꯥꯁꯨ ꯄꯨꯕꯤꯔꯒꯦ ꯍꯥꯏꯗꯨꯅ ꯈꯜꯂꯝꯃꯤ꯫ ꯑꯗꯨꯅ ꯇꯥꯝꯅꯥꯒꯤ ꯃꯅꯥꯛꯂꯣꯝꯗ ꯍꯥꯟꯅ ꯂꯥꯛꯂꯤ꯫ ꯃꯥ ꯂꯥꯛꯄꯒꯤ ꯃꯈꯣꯜ ꯇꯥꯕꯗ ꯉꯁꯥꯏꯗꯩ ꯐꯃꯨꯡꯗ ꯍꯦꯟꯗꯣꯛꯎ ꯌꯥꯗꯕꯤꯗꯣ ꯐꯟ ꯆꯣꯡꯊꯔꯛꯂꯒ ꯀꯥꯗꯩ ꯄꯥꯏꯊꯣꯔꯛꯏ꯫ ꯐꯤꯔꯦꯞꯄꯒꯤ ꯅꯥꯛꯇ ꯆꯦꯟꯁꯤꯜꯂꯛꯏ꯫ ꯁꯤꯡꯖꯨ ꯂꯩꯔꯛꯄ꯭ꯔꯥ? ꯐꯤꯔꯦꯞꯄꯅ ꯄꯤꯔꯛꯏ꯫ ꯇꯞꯅ ꯂꯥꯛꯑꯁꯨ ꯌꯥꯕꯅꯤ꯫ ꯇꯨꯁꯜꯂꯗꯤ ꯐꯖꯈ꯭ꯔꯕ ꯅꯌꯥꯗꯣ ꯏꯍꯣ ꯍꯣꯔ ꯂꯩꯖꯅꯤ꯫ ꯁꯦ ꯁꯦ, ꯏꯇꯩꯃꯗ ꯇꯣꯠꯍꯜꯂꯣ꯫ ꯃꯥꯗꯤ ꯂꯩꯇꯦ, ꯆꯤꯅꯤ ꯂꯩꯔꯨꯅꯦꯅ ꯆꯠꯈꯤꯕꯅꯤ꯫ ꯑꯩꯉꯣꯟꯗ ꯂꯩꯔꯝꯃꯨ ꯍꯥꯏꯔꯝꯕꯅꯤ꯫ ꯑꯩꯅ ꯇꯥꯁꯤꯟꯅꯗꯕ ꯁꯥꯔꯒ ꯇꯨꯝꯃ ꯂꯩꯊꯣꯛꯄꯤꯕ꯫ ꯇꯨꯝꯗꯕ ꯃꯤ ꯍꯧꯗꯣꯛꯄ, ꯉꯥꯎꯗꯕ ꯃꯤ ꯂꯥꯌꯦꯡꯕ ꯃꯌꯥꯝꯁꯤ ꯈꯔꯗꯤ ꯋꯥꯏꯍꯦ꯫ ꯈꯪꯉꯛꯄ ꯀꯥꯟꯗ ꯍꯤꯗꯥꯛ ꯊꯥꯕ ꯌꯥꯝ ꯂꯨꯈꯤꯕꯅꯤ꯫ ꯍꯥꯏꯔꯒ ꯁꯣꯐꯥꯗ ꯆꯪꯁꯤꯜꯂꯒ ꯐꯝꯈꯤ꯫ ꯇꯥꯝꯅꯥꯁꯨ ꯃꯅꯥꯛꯇ ꯐꯝꯃꯛꯏ꯫ ꯈꯪꯕ ꯅꯠꯇꯦ ꯐꯤꯔꯦꯞꯄꯅ ꯍꯥꯏꯔꯤꯗꯣ ꯃꯉꯣꯟꯗꯅꯤ ꯍꯥꯏꯕꯒ꯫ ꯑꯗꯨꯅ ꯑꯁꯨꯝ ꯍꯪꯉꯛꯏ꯫ ꯀꯩ ꯍꯥꯏꯅꯣ ꯑꯗꯨꯗꯤ? ꯁꯨꯝ ꯍꯥꯏꯔꯤꯅꯤ꯫ ꯃꯪꯗ ꯆꯣꯏꯔꯣꯜ ꯂꯣꯜꯂꯨꯗ꯭ꯔꯦ, ꯑꯗꯨꯅ ꯍꯧꯖꯤꯛ ꯍꯦꯛꯇ ꯊꯤꯗꯕꯅꯤꯗ꯫ ꯑꯗꯨ ꯅꯠꯇ꯭ꯔꯒꯗꯤ ꯑꯩꯗꯤ ꯇꯨꯝꯕ ꯌꯥꯗꯕ꯫ ꯅꯪ ꯄꯥꯕꯨꯡꯒꯤ ꯃꯅꯥꯛ ꯆꯠꯅꯤ ꯍꯥꯏꯗꯥꯏ? ꯎꯝ, ꯑꯗꯣ ꯑꯩ ꯂꯥꯛꯀꯦ꯫ ꯑꯉꯥꯎꯕ ꯃꯤꯗꯤ ꯄꯨꯔꯛꯀꯅꯨ ꯍꯥꯏꯕꯅꯤꯁꯦ꯫ ꯑꯗꯣ ꯅꯪꯕꯨꯗꯤ ꯉꯥꯎꯗꯕꯅꯤꯅ ꯄꯨꯕꯤꯔꯒꯦ꯫ ꯑꯩꯗꯤ ꯉꯥꯎꯗꯦ꯫ ꯑꯗꯣ ꯅꯪꯕꯨ ꯄꯨꯕꯤꯒꯦ ꯍꯥꯏꯁꯤꯗꯤ꯫ ꯉꯥꯟꯕꯤꯁꯨ ꯍꯜꯂꯛꯂꯦ꯫ ꯐꯝꯃꯤꯕ ꯑꯅꯤꯗꯣ ꯀꯧꯔꯝꯂꯒ ꯆꯥꯛꯈꯨꯝꯗ ꯂꯩꯔꯛꯄ ꯄꯣꯠꯇꯣ ꯊꯝꯂꯨꯅꯕ ꯆꯪꯈꯤꯕꯗꯣ ꯇꯥꯝꯅꯥꯅ ꯃꯤꯃꯤ ꯁꯤꯡꯖꯨ ꯆꯦꯔꯪꯗꯣ ꯄꯨꯁꯤꯜꯂꯒ ꯃꯇꯨꯡ ꯏꯟꯅꯔꯛꯂꯝꯃꯤ꯫ ꯅꯦ, ꯁꯤ ꯇꯣꯠꯁꯦ꯫ ꯅꯪ ꯇꯣꯠꯂꯛꯑꯣ, ꯅꯦꯅꯦ ꯆꯥ ꯂꯣꯜꯂꯛꯀꯦ꯫ ꯍꯥꯏꯗꯨꯅ ꯄ꯭ꯂꯦꯠꯇꯨ ꯄꯤꯔꯛꯏ꯫ ꯇꯥꯝꯅꯥꯁꯨ ꯃꯈꯨꯠ ꯍꯥꯝꯃꯒ ꯁꯤꯡꯖꯨꯗꯨ ꯇꯣꯠꯂꯤ꯫ ꯁꯤꯡꯖꯨ ꯇꯣꯠꯄꯗꯨ ꯍꯩꯇꯦ꯫ ꯀꯕꯣꯛ ꯑꯐꯥꯕ ꯃꯣꯂꯤ ꯃꯣꯂꯤ ꯄꯥꯏꯕꯒꯨꯝꯅ ꯇꯧꯔꯤꯕꯗꯣ ꯉꯥꯟꯕꯤꯅ, "ꯀꯟꯅ ꯅꯣꯏꯔꯒ ꯇꯣꯠꯂꯨꯅꯦ, ꯑꯗꯨꯒꯤ ꯈꯨꯇꯣꯠꯇꯨꯅꯗꯤ ꯍꯥꯎꯔꯔꯣꯏꯕꯣ, ꯉꯥꯔꯤ ꯊꯨꯝ ꯑꯃꯠꯇ ꯆꯪꯉꯔꯣꯏ" ꯍꯥꯏꯗꯨꯅ ꯇꯥꯛꯂꯛꯄꯗꯩ ꯁꯤꯡꯖꯨ ꯇꯣꯠꯄ ꯍꯧꯈ꯭ꯔꯦ꯫ ꯁꯤꯡꯂꯤꯒ ꯊꯣꯛꯄ ꯃꯈꯩ ꯃꯃꯤꯠ ꯐꯥꯎ ꯁꯨꯒꯠꯂꯒ ꯃꯨꯛꯇꯨꯅ ꯇꯣꯠꯂꯤ꯫ ꯃꯤꯃꯤꯗꯨ ꯀꯨꯞꯁꯨ ꯑꯣꯟꯊꯣꯛꯈ꯭ꯔꯦ꯫ ꯍꯥꯟꯅꯗꯒꯤ ꯍꯧꯅ ꯀꯩꯝꯁꯨ ꯇꯧꯔꯛꯇꯕꯅ ꯀꯩꯁꯨ ꯈꯪꯕ ꯅꯠꯇꯦ, ꯀꯩꯁꯨ ꯍꯩꯕꯁꯨ ꯑꯣꯏꯔꯝꯗꯦ꯫ ꯇꯥꯛꯂ ꯇꯥꯛꯂꯒ ꯈꯔ ꯈꯔ ꯊꯕꯛ ꯇꯧꯍꯟꯕꯗꯒꯤ ꯈꯤꯇꯪ ꯈꯤꯇꯪꯗꯤ ꯍꯩꯔꯕꯅꯤ꯫ ꯁꯤꯡꯖꯨ ꯇꯣꯠꯄ ꯂꯣꯏꯔꯒ ꯁ꯭ꯄꯨꯟ ꯍꯥꯞꯇꯨꯅ ꯄꯨꯊꯣꯔꯛꯂꯦ꯫ ꯉꯥꯟꯕꯤꯅ ꯆꯥ ꯄꯨꯊꯣꯔꯛꯏ꯫ ꯇꯦꯕꯜꯗꯨꯗ ꯊꯝꯂꯒ ꯑꯍꯨꯝꯗꯨ ꯄꯨꯂꯞꯅ ꯆꯥꯃꯤꯟꯅꯩ꯫ ꯃꯣꯔꯣꯛ ꯆꯥꯕ ꯍꯩꯇꯕ ꯐꯤꯔꯦꯞꯄꯗꯤ ꯍꯨꯃꯥꯏꯒ ꯍꯨꯝꯒꯠꯂꯛꯏ ꯃꯈꯨꯠꯇꯨꯅ꯫ ꯇꯥꯝꯅꯥꯗꯤ ꯐꯪꯖꯅ ꯆꯥꯛꯆꯥ ꯇꯧꯏ꯫ ꯑꯣꯛꯇꯕꯒꯤ ꯃꯥꯒꯤ ꯁꯔꯨꯛꯅꯤ ꯍꯥꯏꯅ ꯇꯪꯈꯥꯏ ꯑꯃ ꯈꯣꯞꯆꯤꯜꯂꯒ ꯊꯝꯈ꯭ꯔꯦ꯫ ꯆꯥꯛꯆꯥ ꯏꯊꯛ ꯐꯖꯕ ꯊꯤꯕ ꯇꯝꯕꯤꯗꯕꯩ ꯈꯪꯗꯕꯩ ꯁꯣꯏꯕꯅꯤ, ꯃꯕꯨꯛ ꯐꯠꯇꯕ ꯅꯠꯇꯦ꯫ ꯐꯤꯔꯦꯞꯄꯅ, "ꯅꯇꯣꯝꯗ ꯂꯣꯏ ꯆꯥꯎ, ꯈꯥꯏꯗꯣꯛꯑ ꯊꯝꯕꯗꯨꯗꯤ ꯐꯖꯗꯦ꯫ ꯃꯤ ꯄꯤꯖꯅꯤꯡꯗꯕ ꯌꯥꯝ ꯃꯥꯜꯂꯦ꯫ ꯁꯤꯡꯖꯨꯔ ꯃꯣꯔꯣꯛ ꯃꯦꯠꯄꯔ ꯒ꯭ꯌꯥꯟ ꯇꯥꯗꯦ, ꯃꯐꯣꯟ ꯉꯥꯛꯇ" ꯍꯥꯏꯔꯛꯄꯗꯨꯗ ꯃꯈꯨꯠꯅ ꯁꯠ ꯁꯠ ꯑꯃꯨꯛ ꯈꯣꯠꯇꯣꯛꯑꯒ ꯁꯤꯡꯖꯨꯗꯣ ꯆꯥꯏꯊꯣꯛꯑꯒ ꯊꯝꯃꯤ꯫ "ꯁꯨꯃꯥꯏꯅ ꯊꯝꯃꯦꯀꯣ, ꯑꯗꯨꯗꯤ ꯌꯥꯔꯕ?" "ꯌꯥꯔꯦ, ꯌꯥꯔꯦ꯫" ꯄꯨꯔꯥ ꯑꯉꯥꯡ ꯑꯄꯤꯛꯄꯒꯤ ꯃꯇꯧꯅꯤ ꯃꯥꯒꯤ ꯃꯑꯣꯡꯗꯨꯗ꯫ ꯉꯥꯟꯕꯤꯒ ꯃꯕꯥꯅꯤꯁꯨ ꯌꯦꯡꯅꯔꯒ ꯅꯣꯛꯅꯤꯡꯕ ꯈꯥꯡꯉꯝꯃꯤ꯫ ꯀꯤꯁꯣꯔꯒꯤ ꯀꯣꯜ ꯂꯥꯛꯁꯤꯜꯂꯤ꯫ ꯐꯤꯔꯦꯞꯄꯁꯨ ꯍꯧꯒꯠꯂꯛꯂꯦ, ꯈꯤꯇꯪ ꯆꯠꯊꯣꯔꯛꯂꯒ, "ꯍꯜꯂꯣ ꯁꯥꯔ꯫" ꯀꯤꯁꯣꯔꯅ, "ꯅꯪꯅ ꯑꯩꯒ ꯎꯅꯁꯦ ꯍꯥꯏ ꯍꯥꯏꯅꯦ꯫ ꯑꯉꯥꯡꯅꯁꯨ ꯁꯣꯝꯗ ꯂꯥꯛꯑꯣ, ꯎꯅꯕ ꯌꯥꯅꯤ ꯍꯥꯏꯈꯤ ꯍꯥꯏꯗꯅ ꯇꯝꯃꯛꯄ꯫ ꯑꯗꯨꯗ ꯉꯁꯤꯁꯦ ꯑꯔꯨꯕ ꯊꯕꯛ ꯑꯃ ꯂꯩꯔꯦꯅꯦ꯫ ꯍꯌꯦꯡ ꯑꯣꯏꯅ ꯊꯦꯡꯅꯁꯤ ꯌꯥꯕ꯭ꯔꯣ?" "ꯍꯣꯏ ꯁꯥꯔ, ꯑꯅꯥꯕꯒꯤ ꯃꯔꯝꯗ ꯋꯥ ꯈꯔꯁꯨ ꯍꯥꯏꯅꯤꯡꯕ꯫" "ꯍꯣꯏ, ꯑꯩꯁꯨ ꯑꯗꯨꯒꯤ ꯃꯇꯥꯡꯗ ꯁꯦꯜ ꯅꯨꯡꯅ ꯆꯤꯟꯕ ꯁꯥꯟꯅꯅꯤꯡꯕꯅꯤ꯫ ꯗꯣꯛꯇꯔꯅꯁꯨ ꯑꯉꯝꯕ ꯃꯇꯦꯡ ꯃꯌꯥꯝ ꯄꯥꯡꯕꯤꯔꯦ꯫ ꯃꯇꯝꯁꯨ ꯁꯨꯝ ꯃꯥꯡꯉꯒ ꯂꯩꯕꯗꯨꯁꯨ ꯑꯩꯈꯣꯏꯁꯨ ꯏꯀꯥꯏꯔꯕꯅꯤ ꯗꯣꯛꯇꯔ꯫ ꯁꯦꯜ ꯄꯤꯗꯨꯅ ꯂꯥꯌꯦꯡꯕꯅꯤ ꯍꯥꯏꯔꯁꯨ ꯑꯩꯈꯣꯏꯁꯨ ꯑꯃꯨꯛꯁꯨ ꯏꯀꯥꯏꯕ ꯐꯥꯎꯔꯛꯏꯗꯣ꯫ ꯑꯀꯨꯞꯄ ꯋꯥꯗꯤ ꯀꯣꯟꯅ ꯐꯝꯃꯤꯟꯅꯔꯒ ꯁꯥꯟꯅꯕ ꯄꯥꯝꯕ꯫ ꯐꯔꯦ, ꯁꯥꯔꯅ ꯁꯪꯕ ꯀꯥꯟꯗ ꯍꯥꯏꯐꯦꯠꯇꯪ ꯅꯤꯡꯁꯤꯡꯕꯤꯔꯛꯑꯣ, ꯑꯗꯨꯗ ꯑꯣꯏꯅ ꯑꯩ ꯂꯥꯛꯆꯔꯒꯦ꯫" "ꯍꯣꯏ, ꯍꯣꯏ, ꯑꯩꯅ ꯂꯥꯛꯑꯁꯨ ꯂꯥꯛꯀꯦ꯫" ꯐꯤꯔꯦꯞꯄ ꯐꯣꯟ ꯊꯝꯈ꯭ꯔꯒ ꯐꯝꯃꯤꯁꯤꯡꯗꯨꯒꯤ ꯅꯥꯛ ꯆꯪꯁꯤꯜꯂꯛꯄꯗ ꯇꯥꯝꯅꯥꯅ ꯁꯤꯡꯖꯨꯗꯣ ꯑꯣꯛꯇꯕꯒꯤ ꯄ꯭ꯂꯦꯠ ꯊꯥꯡꯒꯠꯂ ꯂꯦꯛꯂꯝꯕꯗꯣ ꯃꯗꯨ ꯎꯕꯗ ꯆꯞ ꯂꯦꯞꯈꯤ, ꯃꯈ꯭ꯋꯥꯡ ꯃꯦꯠꯈꯤ꯫ ꯑꯗꯩ ꯑꯃꯨꯛ ꯆꯪꯁꯤꯜꯂꯒ ꯐꯝꯃꯛꯏ꯫ "ꯌꯥꯝ ꯆꯥꯔꯨꯅꯨ, ꯅꯍꯥꯟꯈꯩ ꯃꯣꯔꯣꯛ ꯆꯥꯕ ꯅꯠꯇꯕꯅꯤꯅ ꯅꯄꯨꯛ ꯅꯥꯔꯦꯅ ꯑꯃꯨꯛ ꯍꯥꯏꯔꯛꯀꯅꯤ꯫ ꯆꯈꯥꯎ ꯁꯣꯛꯄꯒꯤ ꯆꯈꯥꯎ ꯒꯨꯂꯤ ꯆꯥꯔꯤꯗꯣ ꯐꯅꯕꯅꯤ ꯃꯆꯥ ꯏꯕꯦꯝꯃ꯫" "ꯍꯌꯦꯡ ꯃꯌꯥꯝ ꯂꯩꯔꯛꯑꯣ, ꯕꯣꯔꯥꯁꯨ, ꯈꯧꯈꯥ ꯕꯣꯔꯥ꯫" "ꯈꯧꯈꯥ ꯍꯥꯏꯌꯣ, ꯈꯧꯈꯥ ꯍꯥꯏꯕꯨ ꯀꯩꯅꯣ?" ꯍꯌꯦꯡ ꯆꯥꯒꯨꯝꯁꯦ, ꯅꯣꯡ ꯅꯤꯅꯤ ꯂꯩꯔꯒꯅꯦ ꯑꯃꯨꯛ ꯆꯥꯁꯦ꯫ ꯍꯤꯗꯥꯛ ꯆꯥꯔꯤ ꯃꯌꯥꯝꯗꯨꯒ ꯊꯥꯎ ꯊꯨꯝ ꯃꯌꯥꯝ ꯆꯥꯕ ꯐꯠꯇꯦ꯫" "ꯆꯥꯅꯤꯡꯗ꯭ꯔꯀꯥꯟꯗ ꯄꯤꯖꯒꯦ ꯍꯥꯏꯔꯣ? ꯁꯦꯜ ꯌꯥꯝ ꯇꯤꯡꯅꯤꯡꯗꯕ꯫ ꯅꯣꯡ ꯅꯤꯅꯤ ꯂꯩꯈ꯭ꯔꯗꯤ ꯆꯥꯅꯤꯡꯉꯛꯑꯔꯣꯏ꯫ ꯑꯗꯣ ꯄꯥꯕꯨꯡ ꯃꯅꯥꯛꯇ ꯄꯨꯡ ꯀꯌꯥ ꯆꯠꯇꯣꯏꯅꯣ? ꯑꯩ ꯄꯥꯕꯨꯡ ꯎꯅꯤꯡꯉꯦ꯫ ꯁꯦꯜꯁꯨ ꯈꯔ ꯆꯤꯜꯂꯦ꯫ ꯁꯦꯜ ꯈꯔꯁꯨ ꯂꯧꯅꯤꯡꯕ ꯇꯧꯔꯤꯁꯦ꯫" ꯑꯍꯜꯒ ꯁꯥꯒꯠꯂꯛꯄꯗꯨꯗ ꯑꯃꯨꯛꯁꯨ ꯐꯤꯔꯦꯞꯄꯗꯨ ꯆꯥ ꯒ꯭ꯂꯥꯁꯇꯨ ꯊꯥꯡꯒꯠꯂꯒ ꯊꯛꯂꯨꯔꯒ, "ꯊꯕꯛ ꯑꯃ ꯆꯠꯊꯣꯛꯑꯦꯅ ꯃꯥꯅ ꯁꯪꯕ ꯀꯥꯟꯗ ꯍꯥꯏꯔꯛꯀꯦꯅ ꯍꯥꯏꯔꯦ꯫ ꯀꯣꯟꯅ ꯆꯠꯂꯁꯦ꯫ ꯅꯪꯗꯤ ꯀꯩꯒꯤ ꯁꯦꯜ ꯆꯤꯜꯂꯤꯕ?" "ꯑꯁ, ꯇꯜꯂꯀꯥꯟꯁꯤꯗ꯫ ꯁꯦꯜꯕꯨꯗꯤ ꯑꯆꯥꯄꯣꯠ ꯆꯥꯅꯕꯅꯦ꯫ ꯑꯗꯣ ꯑꯩ ꯄꯨꯛꯁꯦ ꯑꯆꯥꯄꯣꯠ ꯃꯌꯥꯝ ꯃꯌꯥꯝ ꯆꯥꯅꯤꯡꯉꯤꯁꯦ ꯑꯩꯁꯦ ꯃꯤꯔꯣꯜꯂ ꯖꯥꯠꯂꯣ?" ꯐꯤꯔꯦꯞꯄ ꯆꯥ ꯈꯪꯉꯥ ꯍꯥꯏ, ꯉꯥꯟꯕꯤꯁꯨ ꯏꯈꯪ ꯈꯪꯉꯤ꯫ ꯐꯤꯔꯦꯞꯄꯅ, "ꯑꯗꯨꯝꯕꯗꯣ ꯉꯥꯡꯒꯅꯨ꯫ ꯀꯅꯥꯅ ꯑꯆꯥꯄꯣꯠ ꯃꯌꯥꯝ ꯆꯥꯔꯗꯤ ꯑꯗꯨꯃꯥꯏꯅ ꯇꯧꯏ ꯍꯥꯏꯅꯣ? ꯂꯩꯁꯥꯕꯤꯗꯤ ꯄ꯭ꯔꯦꯒꯅꯦꯟ ꯑꯣꯏꯅꯗꯦ꯫" ꯃꯈꯣꯜ ꯊꯣꯛꯍꯟꯗꯕꯤꯗ ꯐꯤꯔꯦꯞꯄ ꯃꯔꯨꯝ ꯃꯔꯨꯝ ꯁꯣꯜꯂꯛꯏ꯫ "ꯉꯥꯎꯔꯦꯅ ꯆꯥꯟꯁ ꯂꯧꯔꯒ ꯖꯥꯠ ꯖꯥꯠꯀꯤ ꯋꯥꯁꯦ ꯌꯥꯝ ꯉꯥꯡꯉꯤꯗ꯫ ꯃꯁꯤ ꯑꯉꯥꯡꯁꯦ ꯐꯨꯖꯤꯜꯂꯦ ꯍꯦꯛ ꯊꯝꯃꯝꯕ꯫" "ꯑꯗꯣ ꯁꯦꯂꯨꯡꯕ, ꯑꯩ ꯂꯥꯏꯔꯤꯛ ꯌꯥꯝ ꯍꯩꯅꯤꯡꯉꯤ, ꯏꯪꯂꯤꯁꯁꯨ ꯌꯥꯝ ꯂꯣꯟꯅꯤꯡꯉꯤ꯫ ꯅꯪ ꯈꯔ ꯇꯝꯕꯤꯒꯦꯔꯥ? ꯂꯥꯏꯔꯤꯛ ꯍꯩꯇ꯭ꯔꯒꯗꯤ ꯑꯩꯁꯦ ꯀꯅꯥꯝꯇꯅ ꯂꯧꯕꯤꯒꯦ ꯍꯥꯏꯔꯛꯑꯔꯣꯏ꯫ ꯑꯩ ꯌꯨꯝꯁꯨ ꯌꯥꯝ ꯄꯥꯅꯤꯡꯉꯤ꯫" ꯉꯥꯟꯕꯤꯅ, "ꯕꯦꯝꯃ, ꯑꯗꯨꯝꯅ ꯍꯥꯏꯅꯨ, ꯐꯠꯇꯦ꯫ ꯌꯨꯝ ꯄꯥꯟꯕꯗꯨꯗꯤ ꯃꯌꯥꯝ ꯋꯥꯠꯂꯤ꯫ ꯅꯪꯅ ꯅꯥꯔꯤꯁꯦ ꯄꯨꯔꯥ ꯐꯔꯀꯥꯟꯗ ꯄꯥꯟꯒꯗꯕꯅꯤ꯫" ꯇꯥꯝꯅꯥꯅ, "ꯃꯥꯏ ꯅꯨꯄꯥꯗꯨꯒ ꯀꯦꯁꯤꯟꯅꯔꯒ ꯑꯣꯏꯅꯕꯗꯣ ꯌꯥꯝ ꯄꯥꯝꯃꯤ꯫ ꯇꯤꯚꯤꯗꯒ ꯀꯣꯟꯅꯕꯗꯣ꯫ ꯑꯁ, ꯑꯗꯨꯗ ꯏꯁꯩ ꯐꯖ ꯐꯖꯕ ꯃꯌꯥꯝ ꯍꯥꯞꯆꯤꯟꯕꯗꯣ ꯎꯕꯗ ꯑꯩ ꯅꯨꯄꯥꯁꯨ ꯀꯣꯏꯅꯅꯤꯡꯉꯤ, ꯌꯨꯝꯁꯨ ꯄꯥꯅꯤꯡꯉꯤ꯫" ꯉꯥꯟꯕꯤ ꯗꯣꯛꯇꯔ ꯄꯥꯈꯪꯗꯨꯅ ꯍꯩꯅꯗꯕ, ꯀꯝꯐꯣꯔꯇꯦꯕꯜ ꯑꯣꯏꯗꯕꯗꯨꯗ ꯇꯥꯝꯅꯥꯒꯤ ꯃꯆꯤꯟ ꯃꯦꯟꯅꯕ ꯍꯣꯠꯅꯔꯛꯏ꯫ "ꯐꯤꯂꯝꯗꯨꯗꯤ ꯇꯧꯁꯤꯟꯅꯔꯤꯕꯅꯤ꯫ ꯑꯗꯣ ꯅꯪꯅ ꯉꯔꯥꯡ ꯁꯦꯠꯄ ꯗ꯭ꯔꯦꯁ ꯃꯌꯥꯝꯗꯣ ꯍꯧꯖꯤꯛ ꯁꯨꯗꯣꯛꯎꯔꯁꯤ, ꯗꯣꯛꯇꯔ ꯉꯥꯏꯍꯥꯛ ꯐꯝꯍꯧꯁꯅꯨ꯫ ꯐꯤꯗꯤ ꯅꯨꯃꯤꯗꯥꯡ ꯁꯨꯔꯁꯨ ꯌꯥꯏꯅ꯫ ꯗꯣꯛꯇꯔꯒ ꯉꯥꯏꯍꯥꯛ ꯂꯩꯔꯝꯃꯣꯀꯣ, ꯋꯥꯁꯨ ꯌꯥꯝ ꯉꯥꯡꯉꯝꯒꯅꯨ, ꯋꯥ ꯌꯥꯝ ꯉꯥꯡꯕ ꯌꯥꯗꯦꯀꯣ꯫" ꯉꯥꯟꯕꯤꯁꯨ ꯀꯣꯟꯁꯤꯡꯗꯨ ꯄꯨꯁꯤꯜꯂꯒ ꯆꯥꯛꯈꯨꯝ ꯆꯪꯈꯤꯕꯒ ꯇꯥꯝꯅꯥꯅ, "ꯁꯦꯂꯨꯡꯕ, ꯍꯣꯔꯦꯟ ꯐꯣꯟꯗꯅꯦ ꯗꯣꯛꯇꯔꯒ ꯑꯅꯥꯕꯒ ꯀꯣꯏꯅꯕꯒꯤ ꯐꯤꯂꯝ ꯑꯝꯇ ꯊꯤꯔꯒ ꯍꯥꯞꯄꯤꯔꯝꯃꯣ꯫" "ꯋꯥꯊꯤ ꯌꯥꯝ ꯄꯥꯝꯅꯨ, ꯆꯩ ꯂꯥꯛꯀꯅꯤ꯫ ꯌꯥꯝ ꯍꯦꯟꯖꯤꯜꯂꯛꯀꯅꯨ, ꯅꯪꯕꯨꯁꯨ ꯑꯔꯦꯝꯕꯗ ꯐꯨꯗꯠꯂ ꯊꯅꯝꯅꯤ꯫" "ꯀꯩꯅꯣ ꯋꯥꯊꯤ ꯍꯥꯏꯕꯣ? ꯑꯩꯁꯨ ꯏꯔꯥꯡ ꯈꯔ ꯈꯔ ꯇꯝꯒꯦꯕ꯫ ꯑꯁꯦꯡꯕꯩ ꯑꯩ ꯏꯔꯥꯡ ꯌꯥꯝ ꯇꯧꯅꯤꯡꯉꯤ꯫ ꯐꯣꯟꯗ ꯈꯨꯠꯀ ꯁꯝꯅꯔꯒ ꯆꯤꯡꯕ, ꯂꯩꯒꯤ ꯈꯨꯗꯣꯜ ꯄꯤꯕ, ꯑꯆꯥꯄꯣꯠꯀ ꯃꯌꯥꯝ ꯂꯩꯕꯤꯕꯗꯣ ꯌꯥꯝ ꯄꯥꯝꯃꯤ꯫" ꯐꯤꯔꯦꯞꯄ ꯈꯨꯝꯂꯛꯇ꯭ꯔꯦ꯫ ꯇꯥꯝꯅꯥꯒꯤ ꯃꯥꯅ ꯏꯔꯒ ꯄꯤꯖꯕ ꯚꯥꯏꯇꯥꯃꯤꯟ, ꯑꯗꯒꯤ ꯃꯁꯥ ꯁꯣꯜꯂꯤꯗꯨꯒꯤ ꯊꯥꯕ ꯍꯤꯗꯥꯛꯁꯤꯡꯗꯣ ꯂꯣꯏꯗꯧꯔꯦ ꯍꯥꯏꯕꯒꯤ ꯄꯨꯔꯛꯄꯅꯤ꯫" ꯑꯗꯨ ꯃꯥꯒꯤ ꯕꯦꯒꯇꯒꯤ ꯄꯨꯊꯣꯔꯛꯂꯒ ꯇꯦꯕꯜ ꯃꯊꯛꯇꯨꯗ ꯊꯝꯂꯒ, "ꯍꯤꯗꯥꯛ ꯂꯣꯏꯗꯧꯔꯦ, ꯁꯤ ꯑꯃꯨꯛ ꯆꯥꯎ꯫ ꯁꯤ ꯆꯥꯕꯗꯩꯗꯤ ꯃꯈꯥ ꯇꯥꯅ ꯆꯥꯎꯔꯅꯨ꯫" "ꯍꯣꯏ꯫" ꯅꯣꯠꯄꯦꯗ ꯑꯃ ꯄꯨꯊꯣꯛꯂꯒ ꯍꯤꯗꯥꯛ ꯂꯥꯡꯊꯛ, ꯑꯗꯩ ꯑꯇꯩ ꯀꯔꯤ ꯀꯔꯤ ꯈꯔ ꯏꯕꯗꯨꯗ ꯐꯥꯏꯒꯟꯗ ꯈꯨꯅꯤꯡ ꯁꯧꯔꯒ ꯆꯨꯕꯥ ꯃꯦꯠꯇꯨꯅ ꯅꯣꯛꯃꯤ ꯅꯣꯛꯃꯤ ꯌꯦꯡꯉꯛꯂꯝꯃꯤ꯫ ꯏꯪꯅ ꯂꯦꯝꯕꯅꯤ ꯗꯣꯛꯇꯔꯁꯦ꯫ ꯇꯥꯝꯅꯥꯅ ꯅꯨꯡꯁꯤꯖꯕꯅꯤ, ꯊꯃꯣꯏꯗ ꯂꯥꯠꯆꯕꯅꯤ꯫ ꯑꯗꯨꯅ ꯀꯦꯁꯤꯟꯅꯕꯗ ꯉꯥꯎꯋꯦ ꯅꯥꯔꯦ ꯍꯥꯏꯕꯁꯤꯗ ꯈꯨꯗꯣꯡꯆꯥꯕ ꯂꯧꯔꯒ ꯉꯥꯡꯅꯤꯡꯕ ꯃꯌꯥꯝ ꯑꯃꯁꯨ ꯃꯉꯣꯟꯗ ꯍꯥꯏꯗꯣꯛꯈꯤꯕ ꯃꯇꯥꯡ ꯌꯥꯎꯏ꯫ ꯁꯨꯝ ꯌꯦꯡꯉꯛꯏ꯫ ꯇꯦꯅ ꯀꯛꯄ ꯃꯁꯝ ꯂꯨꯃꯥꯡꯒꯤ ꯁꯥꯏꯗꯣ ꯌꯥꯝꯅ ꯇꯦꯜꯂꯁꯨ ꯈꯔ ꯌꯨꯡꯈꯠꯂꯤ꯫ ꯂꯪꯇ꯭ꯔꯤꯛ ꯂꯪꯉꯤ ꯃꯁꯝꯗꯣ꯫ ꯑꯗꯒꯤ ꯃꯤꯊꯨꯞ ꯀꯌꯥ ꯌꯥꯎꯗꯕ ꯃꯤꯠ, ꯃꯨꯁꯤꯟ ꯃꯨꯕ ꯄꯥ, ꯂꯥꯏꯕꯛ, ꯅꯥꯇꯣꯟ, ꯄꯤꯁꯨꯝ, ꯆꯤꯝꯕꯥꯜ꯫ ꯁꯨꯝ ꯌꯦꯡꯊꯔꯛꯄꯅ ꯄꯦꯟ ꯄꯥꯏꯔꯤꯕ ꯁꯤꯡꯂꯤ ꯊꯣꯛꯄ ꯃꯈꯨꯠꯇꯨꯗ ꯇꯥꯔꯦ꯫ ꯅꯨꯄꯥ ꯑꯃ ꯑꯣꯏꯕꯒꯤ ꯁꯤꯡꯂꯤ ꯊꯣꯛꯄ ꯈꯨꯠ ꯑꯗꯨꯁꯨ ꯃꯥꯒꯤ ꯑꯣꯏꯅꯤꯡꯏ, ꯃꯥꯒꯤ ꯃꯈꯨꯠ ꯃꯆꯥꯗꯨꯅ ꯆꯦꯠꯅ ꯄꯥꯏꯅꯤꯡꯏ꯫ ꯈꯨꯖꯤꯟꯗꯨꯁꯨ ꯁꯤꯠ ꯅꯥꯜꯂꯤ, ꯂꯪꯇ꯭ꯔꯤꯛ ꯂꯪꯕ ꯃꯉꯣꯟꯗꯒꯤ ꯍꯦꯜꯂꯤ꯫ ꯀꯌꯥ ꯀꯣꯝꯊꯣꯛꯇꯅ ꯆ꯭ꯔꯦꯠ ꯆ꯭ꯔꯦꯠ ꯂꯥꯎꯅ ꯂꯤꯠꯂꯤꯕ ꯃꯦꯟ ꯁꯔꯠ ꯋꯥꯏꯠ, ꯐꯨꯔꯤꯠꯇꯨꯗ ꯆꯥꯏꯔꯤꯕ ꯄꯔꯐ꯭ꯌꯨꯝ ꯃꯅꯝ, ꯃꯗꯨꯁꯨ ꯃꯥꯒꯤ ꯄꯥꯝꯖꯕ ꯃꯅꯝ ꯑꯣꯏꯔꯕꯅꯤ꯫ ꯅꯨꯄꯥꯁꯤꯒꯤ ꯑꯣꯏꯕ ꯈꯨꯗꯤꯡꯃꯛꯇ ꯉꯥꯎꯖꯕꯗ ꯍꯦꯟꯗꯣꯔꯛꯇꯅ ꯄꯔꯐ꯭ꯌꯨꯝ ꯃꯅꯝꯗꯐꯥꯎ ꯁꯨꯝꯍꯠꯂꯛꯏ꯫ ꯐꯤꯔꯦꯞꯄꯅ ꯋꯥ ꯉꯥꯡꯗꯣ ꯌꯦꯡꯉꯛꯄꯗ ꯃꯉꯣꯟꯗ ꯃꯨꯟꯊꯗꯨꯅ ꯂꯨꯞꯁꯤꯟꯅ ꯌꯦꯡꯉꯝꯕ ꯃꯤꯠꯌꯦꯡꯗꯣ ꯎꯊꯣꯛꯈ꯭ꯔꯦ꯫ ꯉꯥꯎꯗꯦ ꯈꯪꯕꯅꯤꯅ ꯃꯥꯅ ꯇꯥꯝꯅ ꯂꯣꯏꯅꯔꯛꯄꯗ ꯍꯩꯅꯗꯕ ꯃꯇꯥꯡꯁꯨ ꯌꯥꯎꯔꯛꯏ꯫ ꯄꯥꯈꯪꯅꯤ ꯃꯥꯁꯨ, ꯑꯗꯨꯅ ꯏꯀꯥꯏ ꯍꯪꯒꯣꯏꯖꯕ, ꯍꯩꯅꯗꯕ ꯃꯇꯥꯡ ꯌꯥꯝ ꯊꯦꯡꯅꯩ꯫ ꯄꯦꯟꯗꯨꯅ ꯃꯀꯣꯛꯇꯨꯗ ꯀꯣꯛ ꯂꯥꯎ ꯊꯝꯖꯤꯜꯂꯤ꯫ ꯏꯈꯪ ꯈꯪꯅ ꯇꯥꯝꯅꯥꯅ "ꯑꯌꯥ!" ꯍꯥꯏꯔꯒ ꯃꯈꯨꯠ ꯅꯥꯝꯃꯅ ꯅꯥꯜꯂꯤ, ꯑꯗꯨꯒ ꯁꯨꯒꯠꯂꯒ ꯂꯩꯈꯤ꯫ "ꯃꯪ ꯃꯪꯒꯦ ꯍꯥꯏꯔꯗꯤ ꯐꯃꯨꯡꯗ, ꯅꯨꯃꯤꯗꯥꯡ ꯆꯥꯛ ꯇꯣꯛꯑꯒ ꯇꯨꯝꯕꯗ꯫" ꯇꯥꯝꯅꯥ ꯊꯨꯅ ꯃꯣꯃꯣꯟ ꯇꯧꯈꯤ꯫ "ꯑꯗꯨꯁꯨ ꯅꯪꯅ ꯑꯩꯒꯤ ꯅꯥꯀꯟꯗ ꯇꯨꯝꯃꯀꯥꯟꯗ꯫" "ꯆꯥꯟꯁ ꯂꯧꯕ ꯌꯥꯕ ꯂꯧꯔꯦ꯫ ꯅꯪ ꯍꯥꯏꯔꯣꯏꯅ ꯍꯥꯏꯕꯤꯗꯕꯅꯤ ꯑꯩꯅꯀꯣ꯫" "ꯀꯩꯕꯣ?" "ꯆꯩ ꯅꯤꯕ ꯃꯤ ꯂꯩ ꯍꯥꯏꯕ꯫" "ꯑꯩꯗꯤ ꯃꯤꯃꯤ ꯁꯤꯡꯖꯨꯒ ꯅꯪꯒꯤ ꯅꯨꯡꯁꯤꯕ ꯈꯛ ꯅꯤꯖꯕꯅꯤ꯫ ꯆꯩꯗꯤ ꯁꯨꯛꯅꯤ ꯅꯤꯔꯣꯏ꯫" "ꯋꯥꯁꯣꯏ ꯉꯥꯡꯅꯨ ꯃꯆꯥ ꯏꯕꯦꯝꯃ꯫" ꯇꯥꯝꯅꯥ ꯏꯁꯩ ꯁꯛꯂꯛꯏ꯫ "ꯅꯨꯡꯁꯤꯕꯗ ꯅꯨꯡꯉꯣꯟꯗꯕ ꯀꯅꯥ ꯂꯩ? ꯐꯖꯕꯗ ꯄꯥꯝꯂꯣꯏꯗꯕ ꯀꯅꯥ ꯂꯩ?" "ꯍꯤꯗꯥꯛꯁꯦ ꯊꯝꯃꯨꯔꯣ?" ꯇꯥꯝꯅꯥꯁꯨ ꯇꯟꯕꯒꯤ ꯃꯉꯛ ꯂꯩꯊꯣꯛꯑꯒ ꯉꯥꯟꯕꯤ ꯀꯧꯏ꯫ "ꯅꯦ, ꯍꯤꯗꯥꯛꯁꯦ ꯊꯝꯃꯨ ꯂꯥꯛꯑꯣ!" ꯑꯃꯨꯛꯁꯨ ꯃꯀꯣꯛꯇꯨꯗ ꯄꯦꯟꯅ ꯀꯣꯛ ꯂꯥꯎ ꯊꯣꯝꯃꯛꯏ꯫ ꯍꯟꯗꯛꯇꯤ ꯁꯠ ꯂꯩꯊꯣꯔꯛꯂꯒ ꯁꯪꯒꯠꯂꯤ꯫ "ꯀꯩꯗꯧꯔꯒꯦ ꯃꯁꯤ ꯅꯨꯄꯥꯁꯦ?" "ꯃꯤꯉꯣꯟꯗ ꯌꯥꯝ ꯊꯧꯗꯥꯕ ꯄꯥꯝꯃꯨꯅꯨ꯫ ꯅꯪꯅ ꯉꯝꯕ ꯊꯕꯛꯇꯤ ꯅꯪꯅ ꯇꯧꯒꯗꯕ꯫" "ꯑꯗꯨꯗꯤ ꯀꯣꯟꯅ ꯄꯨꯁꯤꯜꯂꯒꯦ꯫" ꯐꯤꯔꯦꯞꯄꯁꯨ ꯅꯣꯠꯄꯦꯗꯇꯨꯒ ꯀꯩꯀꯩꯗꯣ ꯃꯥꯒꯤ ꯕꯦꯒꯇ ꯍꯥꯞꯆꯤꯜꯂꯝꯃꯤ꯫ ꯑꯗꯣ ꯌꯦꯡꯅ ꯌꯦꯡꯅ ꯇꯥꯝꯅꯥꯅ, "ꯁꯦꯂꯨꯡꯕ, ꯅꯪꯒꯤ ꯁꯥꯏ ꯂꯩꯕ꯭ꯔꯥ?" "ꯂꯩ꯫" "ꯀꯌꯥꯝ ꯀꯨꯏꯔꯦ ꯅꯨꯡꯁꯤꯅꯔꯛꯄ?" "ꯆꯍꯤ 10 ꯁꯨꯔꯦ꯫" "ꯅꯨꯡꯁꯤꯅꯕ ꯈꯨꯗꯤꯡꯃꯛ ꯊꯨꯡꯅꯅꯤ ꯂꯩꯇꯦ ꯍꯥꯏꯅꯔꯤꯉꯩꯁꯤꯗ ꯑꯃꯨꯛ ꯀꯨꯏꯅ ꯅꯨꯡꯁꯤꯅꯔꯗꯤ ꯁꯨꯛꯊꯨꯡ ꯍꯦꯛ ꯊꯨꯡꯅꯔꯔꯣꯏꯌꯦ꯫ ꯅꯪꯒꯤ ꯈꯨꯕꯥꯛ ꯃꯌꯤ ꯌꯦꯡꯕꯤꯒꯦ, ꯑꯩ ꯈꯨꯕꯥꯛ ꯃꯌꯤ ꯌꯦꯡꯕ ꯍꯩ꯫" ꯁꯤ ꯍꯥꯏꯗꯨꯅ ꯁꯛ ꯃꯈꯨꯠꯇꯣ ꯃꯨꯜꯂꯒ ꯃꯈꯨꯠ ꯑꯅꯤ ꯆꯪꯗꯨꯅ ꯐꯥꯛꯇꯣꯛꯏ꯫ ꯄꯤꯁꯨꯝ ꯁꯨꯛꯆꯤꯟꯗꯨꯅ ꯌꯦꯡꯉꯤ꯫ ꯌꯥꯝ ꯃꯨꯟꯅ ꯌꯦꯡꯕ ꯌꯥꯕ ꯌꯦꯡꯂꯒ, "ꯑꯦ, ꯅꯪꯒꯤ ꯇꯤꯅ ꯍꯧꯔꯒ ꯏꯅ ꯂꯣꯏꯕ ꯅꯨꯄꯤ ꯂꯧ ꯍꯥꯏꯕ ꯂꯩꯅꯦ ꯁꯤꯗꯤ꯫" ꯈꯪꯉꯤ ꯃꯥꯁꯨ, ꯈꯪꯗꯕ ꯅꯠꯇꯦ꯫ ꯑꯗꯨꯅ ꯆꯤꯝꯕꯥꯜꯗ ꯕ꯭ꯔꯦꯛ ꯂꯩꯇ ꯇꯥꯊꯤ ꯇꯥꯊꯤ ꯉꯥꯡꯅꯤꯡꯂꯛꯏ꯫ ꯅꯨꯄꯤ ꯑꯉꯥꯡ ꯂꯩꯁꯥꯕꯤꯗ ꯆꯩꯕ ꯍꯥꯏꯕꯁꯤꯇꯕꯨ ꯊꯃꯣꯏ ꯅꯧꯒꯟꯕꯅꯤꯅ ꯄꯨꯛꯅꯤꯡ ꯅꯨꯡꯁꯤꯈꯤꯅꯤ ꯍꯥꯏꯕꯒꯤ ꯕ꯭ꯔꯦꯛꯇꯤ ꯐꯖꯅ ꯐꯥꯖꯩ꯫ ꯈꯤꯇꯪ ꯆꯦꯞꯈꯠꯂꯒ ꯐꯤꯔꯦꯞꯄꯅ, "ꯅꯪꯅ PHꯅ ꯍꯧꯕ ꯃꯤ ꯑꯃꯒꯤ ꯃꯈꯨꯠꯇ ꯇꯣꯏꯅꯤꯡ ꯆꯤꯠꯂꯦ꯫" ꯇꯥꯝꯅꯥ ꯅꯣꯛꯄ ꯊꯤꯡꯈꯤ, ꯃꯉꯣꯟꯗꯅꯤ ꯈꯪꯉꯤ꯫ ꯅꯨꯄꯥꯁꯤꯡꯅ ꯈꯣꯏꯁꯥꯎꯅꯕ, ꯁꯥꯎꯅꯤꯡꯕ ꯃꯑꯣꯡ ꯈꯨꯗꯤꯡꯗ ꯍꯦꯟꯅ ꯂꯛꯅꯅꯤꯡꯉꯛꯄꯅꯤ꯫ ꯈꯪꯖꯕ ꯅꯠꯇꯦ ꯃꯥꯅꯗꯤ ꯅꯨꯄꯥꯁꯤꯅ ꯀꯔꯤ ꯈꯜꯂꯤꯕ, ꯑꯗꯨꯒ ꯀꯔꯤ ꯈꯪꯉꯤꯕ꯫ "ꯑꯗꯣ ꯁꯦꯂꯨꯡꯕ," ꯍꯥꯏꯔꯒ ꯐꯣꯟ ꯄꯨꯊꯣꯔꯛꯏ, ꯐꯤꯔꯦꯞꯄꯗ ꯄꯤꯔꯒ꯫ "ꯁꯦ, ꯁꯤꯗ ꯄꯥꯕꯨꯡꯒꯤ ꯃꯁꯛꯅ ꯑꯩꯒꯤ ꯐꯣꯟꯒꯤ ꯃꯃꯥꯏꯗ ꯅꯞꯁꯤꯜꯂꯣ꯫ ꯉꯔꯥꯡ ꯃꯥꯅ ꯐꯣꯟꯗ ꯋꯥ ꯉꯥꯡꯕꯗ ꯑꯩꯅ ꯀꯤꯠ ꯅꯝꯁꯤꯜꯂꯒ ꯁ꯭ꯀ꯭ꯔꯤꯟꯁꯣꯠ ꯂꯧꯍꯧꯕꯅꯤ꯫ ꯑꯗꯨ ꯌꯥꯎꯕꯅꯤ ꯐꯣꯇꯣ ꯃꯌꯥꯝ ꯌꯥꯎꯕ ꯈꯥꯎꯗꯨꯗ꯫" "ꯁ꯭ꯀ꯭ꯔꯤꯟꯁꯣꯠ ꯅꯠꯇꯤꯌꯦ, ꯁ꯭ꯀ꯭ꯔꯤꯟꯁꯣꯠ ꯍꯥꯏꯌꯣ꯫ ꯑꯗꯨꯒ ꯈꯥꯎ ꯍꯥꯏꯒꯅꯣ, ꯒꯦꯂꯔꯤ ꯀꯧꯏ꯫" "ꯍꯣꯏꯍꯦ, ꯄꯪꯇꯥꯛ ꯇꯥꯛꯁꯤꯜꯂꯤ, ꯌꯥꯝ ꯍꯩꯕ ꯁꯥꯔꯒ꯫ ꯑꯗꯣ ꯑꯝꯇ ꯅꯞꯁꯤꯜꯂꯣꯕ ꯑꯩꯒꯤ ꯐꯣꯟꯗ ꯃꯃꯥꯏꯁꯤꯗ꯫" ꯇꯥꯝꯅꯥꯗꯩ ꯐꯣꯟꯗꯣ ꯂꯧꯔꯒ ꯒꯦꯂꯔꯤ ꯆꯪꯉꯤ꯫ ꯁ꯭ꯀ꯭ꯔꯤꯟꯁꯣꯠ ꯂꯧꯕ ꯍꯩꯇꯕꯩ ꯑꯁꯣꯏꯕ ꯁꯣꯠ ꯃꯌꯥꯝ ꯑꯃ ꯄꯩꯗꯨꯅ ꯂꯩꯔꯝꯃꯤ ꯒꯦꯂꯔꯤꯗꯣ꯫ ꯀꯤꯁꯣꯔꯒꯤ ꯃꯁꯛ ꯌꯥꯎꯕꯗꯤ ꯑꯃꯈꯛꯇꯤ ꯌꯥꯎꯔꯝꯃꯤ꯫ ꯑꯗꯨꯁꯨ ꯕ꯭ꯂꯔ ꯌꯥꯝ ꯆꯠꯄ ꯐꯣꯇꯣꯅꯤ꯫ ꯇꯥꯝꯅꯥꯒꯤ IG account ꯑꯃ ꯍꯥꯡꯕꯤꯔꯝꯃꯤ꯫ ꯑꯗꯨꯗꯩ ꯀꯤꯁꯣꯔꯒꯤ ꯑꯦꯀꯥꯎꯟ ꯁꯔꯆ ꯇꯧꯔꯒ ꯐꯣꯇꯣ ꯈꯔ ꯐꯖꯕ, ꯀꯦꯃꯦꯔꯥꯗ ꯗꯥꯏꯔꯦꯛ ꯌꯦꯡꯉꯛꯄ ꯀꯥꯞꯄ ꯐꯣꯇꯣ ꯊꯤꯕꯤꯔꯝꯃꯤ꯫ ꯑꯗꯨ ꯁ꯭ꯀ꯭ꯔꯤꯟꯁꯣꯠ ꯂꯧꯔꯒ ꯇꯥꯝꯅꯥꯒꯤ ꯋꯥꯜꯄꯦꯄꯔꯗ ꯍꯥꯞꯆꯤꯟꯕꯤꯈ꯭ꯔꯦ꯫ ꯂꯣꯏꯔꯒ ꯄꯤꯔꯛꯏ꯫ ꯅꯨꯄꯤꯁꯦ ꯇꯥꯞ ꯂꯧꯏ, ꯑꯗꯨꯒ ꯌꯦꯡꯉꯤ꯫ ꯍꯟꯖꯤꯟ ꯍꯟꯖꯤꯟ ꯃꯄꯥꯒꯤ ꯁꯛꯇꯝ ꯑꯗꯣ ꯌꯦꯡꯖꯩ, ꯏꯄꯦꯟ ꯄꯦꯟꯖꯅ꯫ ꯍꯔꯥꯎꯈ꯭ꯔꯦ꯫ ꯃꯈꯨꯠꯅ ꯐꯣꯟꯗꯨꯒꯤ ꯃꯃꯥꯏꯗ ꯅꯥꯜꯂꯒ ꯅꯨꯡꯁꯤꯅ ꯁꯣꯟꯖꯩ꯫ "ꯄꯥꯕꯨꯡꯁꯦ ꯌꯥꯝ ꯐꯖꯩꯌꯦ꯫ ꯑꯩꯉꯣꯟꯗꯒꯤ ꯌꯦꯡꯉꯛꯑꯦ꯫ ꯅꯣꯛꯃꯤ ꯅꯣꯛꯃꯤꯒ ꯇꯧꯁꯤꯜꯂꯛꯏꯁꯦ ꯌꯦꯡꯉꯨꯅꯦ꯫ ꯅꯪꯗꯤ ꯀꯥꯏꯗꯩ ꯊꯤꯔꯨꯏꯅꯣ? ꯌꯥꯝ ꯍꯩꯅ ꯊꯤꯔꯛꯑꯦ ꯁꯦꯂꯨꯡꯕ꯫" "ꯍꯣꯔꯦꯟꯗꯤ ꯅꯨꯃꯤꯗꯥꯡ ꯑꯩꯉꯣꯟꯗ ꯌꯦꯜꯂꯛꯀꯅꯨ꯫ ꯅꯣꯏ ꯄꯟꯊꯧꯒꯤ ꯐꯣꯇꯣꯗꯣ ꯌꯦꯡꯉ ꯂꯩꯔꯣꯀꯣ꯫" "ꯍꯣꯏ꯫ ꯑꯗꯣ ꯄꯥꯕꯨꯡ ꯃꯅꯥꯛ ꯆꯠꯄꯗ ꯑꯩ ꯄꯨ꯫ ꯅꯠꯇ꯭ꯔꯗꯤ ꯑꯩꯅ ꯊꯣꯛꯄ ꯌꯦꯜꯂꯛꯀꯅꯤ꯫ ꯎꯔꯤ ꯑꯣꯜꯂꯒ ꯅꯪꯒꯤ ꯅꯁꯥꯗꯨꯗ ꯂꯣꯏ ꯅꯦꯠꯁꯤꯜꯂꯛꯀꯅꯤꯍꯦ, ꯃꯦ꯫" ꯐꯤꯔꯦꯞꯄ ꯈꯤꯇꯪ ꯍꯟꯗꯣꯛꯈꯤ꯫ "ꯕ꯭ꯂꯦꯛꯃꯦꯜꯒꯁꯨ ꯇꯧꯔꯛꯇꯅ꯫ ꯍꯣꯏ, ꯍꯣꯏ, ꯄꯨꯒꯦ꯫ ꯑꯗꯣ ꯀꯩꯒꯨꯝꯕ ꯑꯩꯉꯣꯟꯗ ꯋꯥ ꯂꯣꯠꯄ ꯇꯥꯔꯒꯗꯤ ꯑꯩꯗꯤ ꯌꯥꯔꯣꯏ꯫ ꯀꯩꯒꯨꯝꯕ ꯀꯥꯟꯗ ꯑꯩꯅ ꯅꯪꯕꯨ ꯔꯦꯁꯄꯦꯛ ꯇꯧꯏ, ꯑꯗꯨꯒ ꯀꯩꯒꯨꯝꯕ ꯀꯥꯟꯗ ꯑꯩꯅ ꯅꯪꯕꯨ ꯊꯤꯅ ꯆꯩꯅꯤꯡꯏ꯫ ꯑꯗꯨꯒ ꯅꯪꯅ ꯈꯪꯒꯗꯕ ꯑꯃ, ꯑꯩꯅ ꯅꯪꯒꯤꯗꯃꯛ ꯈꯜꯂꯝꯗ꯭ꯔꯕ꯫" ꯐꯤꯔꯦꯞꯄ ꯃꯈꯥ ꯇꯥꯔꯛꯂꯝꯗꯦ, ꯆꯞ ꯂꯦꯞꯈꯤ꯫ ꯇꯥꯝꯅꯥꯗ ꯃꯨꯟꯅ ꯌꯦꯡꯂꯛꯄꯗ ꯇꯥꯝꯅꯥꯁꯨ ꯃꯥꯒ ꯃꯈꯥ ꯇꯥꯔꯛꯀꯗꯧꯔꯤꯕ ꯋꯥꯗꯣ ꯃꯨꯟꯅ ꯇꯥꯗꯧꯒꯤ ꯉꯥꯏꯔꯝꯃꯤ꯫ "ꯈꯜꯂꯝꯗ꯭ꯔꯗꯤꯅꯦ, ꯑꯩ ꯑꯣꯠꯄ ꯍꯦꯟꯃꯟ ꯂꯥꯛꯃꯜꯂꯦꯅ ꯄꯨꯈ꯭ꯔꯤꯗ ꯊꯥꯗꯔꯝꯗꯧꯅꯤ ꯍꯥꯏꯒꯦ ꯇꯧꯕ꯫ ꯂꯥꯌꯦꯡꯕꯗ ꯅꯪꯃꯨꯛ ꯋꯥꯕ ꯄꯦꯁꯦꯟ ꯊꯦꯡꯅꯗꯦ꯫" ꯇꯥꯝꯅꯥ ꯍꯧꯖꯤꯛ ꯈꯛꯇꯗ ꯃꯀꯣꯛꯇ ꯈꯜꯂꯝꯕ ꯃꯌꯥꯝꯗꯣ ꯇꯞꯅ ꯇꯞꯅ ꯊꯥꯗꯣꯛꯈꯤ꯫ ꯃꯥꯅ ꯈꯜꯂꯨꯕꯗꯣ ꯑꯔꯦꯝꯕꯅꯤ꯫ ꯅꯨꯄꯥꯁꯤꯅ ꯀꯩꯁꯨ ꯈꯪꯂꯝꯃꯣꯏ ꯈꯟꯈꯤ꯫ ꯁꯣꯅꯤꯀꯥꯒ ꯅꯤꯡꯈꯣꯝꯕꯒ ꯎꯅꯩ꯫ ꯑꯥꯏꯁ ꯀ꯭ꯔꯤꯝꯒꯤ ꯀꯦꯐꯦ ꯑꯃꯗꯅꯤ꯫ ꯑꯣꯄꯟꯗ ꯐꯝꯗꯦ, ꯃꯅꯨꯡ ꯆꯪꯁꯤꯜꯂꯒ ꯐꯝꯃꯤ꯫ ꯐꯝꯂꯕ ꯇꯨꯡ ꯋꯥꯔꯤꯁꯨ ꯁꯥꯟꯅꯔꯛꯏ꯫ ꯅꯤꯡꯈꯣꯝꯕꯅ, "ꯍꯟꯗꯛ ꯗꯣꯛꯇꯔ ꯐꯤꯔꯦꯞꯄꯅ ꯊꯕꯛ ꯇꯣꯏꯅ ꯂꯥꯛꯇꯕꯁꯦ, ꯂꯥꯛꯑꯁꯨ ꯊꯕꯛ ꯃꯐꯝꯗ ꯀꯌꯥ ꯂꯩꯇꯕꯁꯦ ꯈꯔ ꯀꯣꯝꯕ꯭ꯔꯥ?" ꯁꯣꯅꯤꯀꯥꯅ, "ꯑꯩꯗꯤ ꯀꯩꯁꯨ ꯈꯪꯗꯦ꯫ ꯑꯗꯣ ꯃꯌꯥꯝꯅꯗꯤ ꯁꯥꯔ ꯂꯥꯛꯇꯕꯗꯣ ꯅꯨꯡꯉꯥꯏꯇꯦ ꯍꯥꯏ꯫ ꯑꯗꯣ ꯑꯅꯥꯕ ꯐꯔꯦ ꯂꯥꯛꯑꯅꯤꯗꯤ ꯍꯥꯏ꯫" ꯑꯅꯥꯕ ꯐꯔꯦ ꯍꯥꯏꯔꯛꯄꯗꯣ ꯈꯤꯇꯪ ꯃꯁꯥ ꯊꯛꯀꯠꯂꯛꯏ꯫ ꯑꯗꯨꯕꯨ ꯁꯣꯅꯤꯀꯥꯗ ꯈꯪꯍꯜꯂꯝꯗꯦ ꯃꯥꯒꯤ ꯑꯔꯣꯠꯄ ꯁꯔꯨꯛ ꯈꯔꯗꯣ꯫ "ꯑꯣꯍꯣ, ꯍꯣꯠꯅꯕꯗꯤ ꯑꯩꯈꯣꯏꯅ ꯋꯥꯅ ꯍꯣꯠꯅꯔꯛꯄꯅꯤ꯫ ꯃꯅꯥꯗꯤ ꯃꯥꯅ ꯑꯣꯏꯅ ꯐꯪꯈ꯭ꯔꯦꯅꯦ," ꯍꯥꯏꯔꯒ ꯁꯥꯎꯔꯪ ꯇꯧꯈꯤ꯫ ꯁꯣꯅꯤꯀꯥꯅ, "ꯍꯣꯁꯄꯤꯇꯥꯜꯁꯦ ꯃꯥꯒꯤꯅꯤ꯫ ꯃꯥ ꯈꯛꯅ ꯍꯣꯠꯅꯕ ꯅꯠꯇꯦꯗ꯫ ꯀꯩꯁꯨ ꯀꯥꯏꯗꯦꯗ꯫ ꯑꯗꯣ ꯁꯥꯔꯗꯣ ꯍꯤꯔꯝ ꯈꯨꯗꯤꯡꯃꯛꯇ ꯌꯥꯝ ꯁꯦꯔꯤꯌꯁꯇꯤ ꯇꯥꯖꯩ꯫ ꯃꯥꯒꯤ ꯄꯔꯁꯅꯦꯂꯤꯇꯤꯗꯣ ꯑꯩ ꯌꯥꯝ ꯀꯜꯂꯛꯏ꯫ ꯃꯉꯣꯟꯗ ꯑꯩꯈꯣꯏꯅ ꯇꯝꯖꯅꯤꯡꯉꯥꯏ ꯑꯣꯏꯕ ꯂꯝꯆꯠ ꯌꯥꯝ ꯌꯥꯎꯏ꯫" ꯅꯤꯡꯈꯣꯝꯕ ꯐꯤꯡꯒꯠꯂꯛꯏ꯫ "ꯑꯣ, ꯑꯩꯉꯣꯟꯗꯩ ꯃꯥꯅ ꯍꯦꯟꯅ ꯍꯦꯜꯂꯕ? ꯅꯪꯅ ꯑꯩ ꯅꯨꯡꯁꯤꯔꯤꯁꯦ ꯀꯃꯥꯏꯅꯅꯣ? ꯁꯨꯛꯃꯥꯟ ꯃꯥꯟꯗ꯭ꯔꯦ꯫ ꯑꯩꯒꯤ ꯏꯔꯜꯗ ꯌꯥꯔꯛꯄ ꯑꯣꯏꯔꯝꯒꯅꯤ꯫ ꯕꯣꯔꯤꯁꯀ ꯐꯪꯉꯦ, ꯐ꯭ꯂꯔꯠ ꯇꯧꯅꯩ꯫ ꯅꯪ ꯑꯩ ꯌꯥꯝ ꯌꯥꯅꯤꯡꯗꯦ꯫" ꯁꯣꯅꯤꯀꯥꯁꯨ ꯃꯥꯏꯊꯣꯡ ꯍꯣꯡꯈ꯭ꯔꯒ, "ꯅꯪꯁꯨ ꯁꯨꯔꯨꯒ ꯀꯩꯀꯩ ꯇꯧꯅꯕ ꯑꯩ ꯂꯣꯏ ꯈꯪꯉꯤ꯫" ꯍꯥꯏꯔꯛꯄꯗꯨꯗ ꯑꯔꯣꯟꯕ ꯈꯪꯂꯕ꯭ꯔꯥ ꯍꯥꯏꯕꯒꯤ ꯄꯥꯈꯠꯂꯛꯏ꯫ ꯋꯥ ꯃꯈꯥ ꯇꯥꯗ ꯁꯣꯅꯤꯀꯥꯗ ꯃꯨꯟꯅ ꯌꯦꯡꯂꯤ꯫ "ꯂꯣꯟꯅ ꯎꯅꯕ, ꯀꯣꯏꯕ ꯆꯠꯄ ꯇꯧꯕ ꯅꯠꯇ꯭ꯔꯣ? ꯃꯥꯒ ꯅꯪꯒ ꯀꯣꯏꯅꯔꯝꯗꯦ, ꯅꯨꯡꯁꯤꯅꯔꯝꯗꯦ, ꯑꯝꯇ ꯍꯥꯏꯌꯨꯅꯦ꯫ ꯅꯪꯅ ꯉꯝꯃꯗꯤ ꯑꯩ ꯃꯥꯡꯁꯤꯗ ꯑꯝꯇ ꯋꯥꯁꯛꯑꯣ꯫" ꯅꯤꯡꯈꯣꯝꯕ ꯁꯣꯔ ꯍꯣꯟꯗꯣꯔꯛꯏ꯫ ꯁꯣꯅꯤꯀꯥꯅ ꯈꯜꯂꯝꯕꯗꯨꯃꯗꯤ ꯁꯨꯔꯨ ꯃꯈꯣꯏ ꯑꯅꯤꯒꯤ ꯃꯄꯥꯟ ꯊꯪꯕ ꯁꯔꯨꯛ ꯈꯛꯇꯃꯛꯅꯤ ꯈꯪꯉꯛꯄꯗ꯫ "ꯑꯗꯨꯕꯨ ꯍꯧꯖꯤꯛꯇꯤ ꯀꯥꯏꯅꯔꯦꯗꯅ꯫ ꯃꯥ ꯀꯥꯏꯅꯔꯀꯥꯟꯗ ꯅꯪꯒ ꯅꯨꯡꯁꯤꯅꯕꯅꯤ꯫ ꯍꯥꯟꯅꯗꯩꯁꯨ ꯑꯩ ꯃꯥ ꯄꯥꯝꯗꯦ꯫ ꯑꯗꯨꯕꯨ ꯑꯩ ꯃꯤꯅꯤ꯫ ꯃꯥꯒꯤ ꯄ꯭ꯔꯄꯣꯖꯦꯜ ꯌꯥꯔꯨꯕꯅ ꯑꯩ ꯃꯉꯣꯟꯗꯩ ꯂꯥꯞꯊꯣꯛꯄ ꯉꯝꯈꯤꯗꯕꯅꯤ꯫ ꯍꯣꯏ, ꯀꯩꯒꯨꯝꯕ ꯃꯥꯅ ꯑꯔꯥꯟꯕ ꯇꯧꯔꯝꯗ꯭ꯔꯗꯤ ꯑꯩ ꯃꯥꯒ ꯑꯗꯨꯝ ꯅꯛꯅꯔꯝꯕꯁꯨ ꯌꯥꯏ꯫ ꯑꯩ ꯅꯉꯣꯟꯗ ꯍꯟꯅ ꯌꯦꯡꯉꯝꯗꯕꯁꯨ ꯌꯥꯏ꯫" ꯁꯣꯅꯤꯀꯥꯁꯨ ꯅꯤꯡꯈꯣꯝꯕꯒꯤ ꯀꯗꯔꯗ ꯄꯪꯊꯈꯤꯗꯨꯅ ꯇꯞꯊꯔꯛꯏ꯫ "ꯑꯗꯨ ꯑꯩꯁꯨ, ꯑꯩ ꯖꯦꯂꯁ ꯍꯦꯛꯇ ꯀꯥꯏ꯫ ꯃꯥꯅ ꯀꯩꯁꯨ ꯅꯣꯏꯒꯤ ꯏꯃꯨꯡꯗ ꯃꯧ ꯑꯣꯏꯕ ꯌꯥꯔꯣꯏ ꯈꯪꯅ ꯈꯪꯅ ꯑꯩ ꯍꯦꯛꯇ ꯈꯝꯕꯜꯂꯤ꯫ ꯅꯪꯒ ꯑꯩꯒꯒꯤ ꯃꯔꯤꯁꯤꯒ ꯆꯞ ꯃꯥꯟꯅꯕ ꯅꯈꯣꯏ ꯑꯅꯤꯒꯤ ꯃꯔꯤ ꯂꯩꯈꯤꯕ꯭ꯔꯥ ꯈꯜꯂꯛꯄꯗ ꯑꯩ ꯈꯝꯕꯜꯂꯛꯏ꯫ ꯁꯣꯅꯤꯀꯥ, ꯅꯨꯡꯁꯤꯗꯕ, ꯑꯩꯅ ꯊꯥꯒꯩ ꯁꯦꯡꯅ ꯄꯥꯝꯂꯨꯗꯕ ꯃꯤꯗ ꯑꯩ ꯑꯅꯛꯄ ꯑꯍꯦꯟꯕ ꯃꯔꯤ ꯁꯦꯝꯕ ꯄꯥꯝꯗꯦ꯫ ꯑꯩꯕꯨ ꯊꯥꯖꯧ꯫ ꯃꯥꯒ ꯑꯩꯒꯒꯤ ꯃꯔꯛꯇ ꯅꯪꯒ ꯑꯩꯒꯒꯤ ꯑꯁꯤꯒꯨꯝꯕ ꯃꯔꯤ ꯑꯝꯇ ꯂꯩꯅꯈꯤꯗꯦ꯫ ꯑꯗꯨꯕꯨ ꯅꯪꯁꯨꯅꯤ꯫ ꯅꯨꯄꯥ ꯌꯥꯝ ꯄꯥꯝꯃꯜꯂꯤ꯫ ꯅꯪ ꯕꯣꯔꯤꯁꯀ ꯑꯣꯟꯁꯤꯟꯅꯒꯅꯨ꯫ ꯑꯩꯅ ꯁꯥꯎꯅꯕ ꯊꯕꯛ ꯌꯥꯝ ꯇꯧꯏ꯫" ꯅꯤꯡꯈꯣꯝꯕꯒꯤ ꯇꯞꯊꯅꯕ ꯏꯁꯧꯗꯣ ꯁꯣꯅꯤꯀꯥꯗꯤ ꯖꯦꯂꯁꯅꯤ ꯍꯥꯏꯅ ꯈꯜꯂꯝꯃꯤ꯫ ꯑꯗꯨꯅ ꯃꯔꯝ ꯑꯣꯏꯔꯒ ꯃꯍꯥꯛꯇꯤ ꯊꯣꯏꯅ ꯑꯗꯨꯝ ꯅꯨꯡꯁꯤꯕ ꯍꯦꯟꯒꯠꯂꯛꯂꯝꯃꯤ꯫ ꯍꯩꯈ꯭ꯔꯕ ꯅꯤꯡꯈꯣꯝꯕꯅ ꯁꯨꯝꯈ꯭ꯔꯦ꯫ "ꯁꯥꯎꯔꯅꯨꯁꯦ, ꯑꯩ ꯑꯃꯨꯛ ꯍꯟꯅ ꯅꯪꯅ ꯅꯨꯡꯉꯥꯏꯔꯣꯏꯗꯕ ꯊꯕꯛ ꯑꯝꯇ ꯇꯧꯔꯔꯣꯏꯕ꯫ ꯑꯇꯣꯞꯄ ꯅꯨꯄꯥ ꯑꯃꯠꯇ ꯑꯩ ꯊꯥꯒꯠꯂꯔꯣꯏ꯫ ꯅꯪꯈꯛ ꯑꯣꯏꯅ ꯌꯦꯡꯉꯒꯦ, ꯅꯪꯈꯛ ꯑꯣꯏꯅ ꯈꯜꯂꯒꯦ, ꯅꯪꯈꯛꯇꯪ ꯃꯌꯥꯝ ꯃꯥꯡꯗ ꯊꯥꯒꯠꯂꯒ ꯂꯩꯔꯒꯦ꯫" ꯍꯥꯏꯔꯒ ꯅꯤꯡꯈꯣꯝꯕꯒꯤ ꯐꯥꯏꯒꯟꯗꯨꯗ ꯃꯈꯨꯠ ꯅꯥꯝꯃꯅ ꯇꯞꯅ ꯄꯥꯏꯔꯛꯂꯝꯃꯤ꯫ ꯑꯗꯨꯕꯨ ꯅꯤꯡꯈꯣꯝꯕ ꯍꯩꯅꯗꯦ꯫ ꯍꯩꯅꯗ꯭ꯔꯁꯨ ꯍꯩꯅꯕ ꯁꯥꯔꯒ ꯑꯁꯦꯝꯕ ꯃꯤꯅꯣꯛ ꯑꯃ ꯇꯧꯈꯤ꯫ ꯅꯨꯄꯤꯗꯨꯅ ꯊꯦꯝꯃꯛꯄꯗ ꯃꯥꯁꯨ ꯌꯥꯖꯕ ꯁꯥꯗꯨꯅ ꯂꯩꯈꯤ꯫ ꯃꯊꯪꯒꯤ ꯅꯨꯃꯤꯠꯇꯣ ꯐꯤꯔꯦꯞꯄꯁꯨ ꯇꯥꯝꯅꯥꯒꯤ ꯃꯅꯥꯛ ꯆꯪꯗ꯭ꯔꯤꯉꯩꯗ ꯀꯤꯁꯣꯔꯅ ꯃꯐꯝ ꯑꯃꯗ ꯀꯧꯔꯝꯃꯤ ꯎꯅꯕꯒꯤ꯫ ꯃꯌꯨꯝꯗꯃꯛꯁꯨ ꯂꯥꯛꯎ ꯍꯥꯏꯅ ꯍꯥꯏꯔꯛꯂꯝꯗꯦ꯫ ꯃꯐꯝ ꯑꯃꯗ ꯀꯧꯔꯛꯄꯗ ꯃꯍꯥꯛꯁꯤ ꯃꯥꯒꯤ ꯃꯌꯨꯝꯗ ꯆꯪꯍꯟꯕ ꯅꯨꯡꯉꯥꯏꯇꯕꯒꯤꯔꯥ ꯈꯜꯂꯛꯂꯝꯃꯤ꯫ ꯐꯠꯇꯕꯒꯤꯗꯃꯛ ꯅꯠꯇ꯭ꯔꯕꯁꯨ ꯁꯦꯐꯇꯤ ꯑꯦꯟ ꯄ꯭ꯔꯥꯏꯚꯦꯁꯤꯅꯤ ꯈꯜꯂꯒ ꯒꯦꯞ ꯑꯃ ꯄꯤꯔꯛꯄꯁꯨ ꯃꯥꯟꯈꯤ꯫ ꯍꯣꯝ ꯃꯤꯅꯤꯁꯇꯔꯅꯤ ꯍꯥꯏꯅ ꯐ꯭ꯔꯦꯟꯂꯤ ꯂꯣꯏꯅꯕ ꯄꯥꯝꯗꯕꯒꯤ ꯒꯦꯞ ꯑꯃ ꯄꯤꯅꯕ ꯍꯣꯠꯅꯔꯛꯂꯤꯕ꯭ꯔꯥ ꯍꯥꯏꯅꯁꯨ ꯆꯤꯡꯅꯖꯩ꯫ ꯈꯟꯖꯕ ꯈꯛꯅꯤ, ꯂꯥꯝꯁꯤꯟꯕ ꯈꯛꯅꯤ꯫ ꯍꯩꯅꯗꯕ, ꯇꯟꯕ ꯍꯥꯏꯕꯗꯨꯃꯗꯤ ꯐꯥꯎꯔꯨꯗꯦ꯫ ꯂꯥꯞꯊꯣꯛꯄ ꯎꯠꯄ ꯃꯑꯣꯡꯅ ꯈꯤꯇꯪꯗꯤ ꯍꯪꯒꯣꯏꯌꯨ ꯍꯥꯏꯔꯛꯄꯒꯨꯝ ꯋꯥꯈꯜꯅ ꯍꯪꯒꯣꯏꯔꯝꯃꯤ꯫ ꯍꯪꯒꯣꯏꯕ ꯐꯥꯎꯖꯩ꯫ ꯃꯌꯨꯝꯗꯒꯤ ꯊꯣꯔꯛꯂꯦ꯫ ꯎꯅꯁꯤ ꯍꯥꯏꯗꯨꯅ ꯍꯥꯏꯔꯛꯄ ꯃꯐꯝ ꯂꯣꯝꯗ ꯃꯇꯣꯝꯇ ꯂꯥꯛꯏ꯫ ꯃꯅꯤꯄꯨꯔꯒꯤ ꯑꯆꯧꯕ ꯍꯣꯇꯦꯜ ꯑꯃꯈꯛꯅꯤ꯫ VIP ꯈꯛꯀꯤ ꯑꯣꯏꯕ ꯍꯣꯇꯦꯜꯅꯤ꯫ ꯑꯗꯨꯅ ꯁꯔꯚ ꯇꯧꯕꯒꯤ ꯃꯑꯣꯡꯗꯣ ꯈꯔ ꯇꯣꯉꯥꯜꯂꯝꯃꯤ ꯑꯇꯣꯞꯄ ꯍꯣꯇꯦꯜꯗꯒꯤ꯫ ꯐꯤꯔꯦꯞꯄꯁꯨ ꯑꯇꯣꯞꯄ ꯁ꯭ꯇꯦꯠ ꯀꯟꯇ꯭ꯔꯤ ꯈꯔꯗ ꯂꯩꯔꯛꯄꯅ ꯊꯣꯏꯅ ꯉꯛꯂꯨꯗꯦ ꯍꯣꯁꯄꯤꯇꯥꯂꯤꯇꯤꯗꯣ꯫ ꯒꯥꯔꯤ ꯄꯥꯔꯛ ꯇꯧꯕꯗꯨꯐꯥꯎ ꯃꯥꯅ ꯇꯧꯔꯨꯗꯦ꯫ ꯍꯣꯇꯦꯜꯗꯨꯒꯤ ꯁ꯭ꯇꯥꯐ ꯑꯃꯅ ꯊꯣꯔꯛꯂꯒ ꯄꯥꯔꯛ ꯇꯧꯔꯨꯅꯕ ꯊꯧꯖꯤꯟꯈꯤ꯫ ꯂꯣꯕꯤ ꯑꯦꯔꯤꯌꯥꯗꯨꯗ ꯆꯪꯉꯛꯏ꯫ ꯐ꯭ꯔꯟꯠ ꯗꯦꯁꯛ ꯂꯩꯔꯤꯗꯨꯗ ꯑꯃꯨꯛ ꯆꯪꯁꯤꯜꯂꯒ ꯃꯁꯥ ꯁꯤꯠ ꯅꯥꯟꯅ ꯅꯣꯛꯃꯤ ꯅꯣꯛꯃꯤ ꯃꯇꯦꯡ ꯇꯧꯗꯧ ꯉꯥꯏꯔꯤꯕ ꯔꯤꯁꯦꯞꯁꯅꯤꯁꯇꯨꯗ, "ꯑꯩꯒꯤ ꯃꯤꯡ ꯐꯤꯔꯦꯞꯄ, ꯁꯤꯇꯤ ꯃꯦꯟꯇꯦꯜ ꯍꯣꯁꯄꯤꯇꯥꯜꯒꯤ ꯁꯥꯏꯀꯦꯇ꯭ꯔꯤꯒꯤ ꯗꯣꯛꯇꯔꯅꯤ꯫ ꯍꯣꯝ ꯃꯤꯅꯤꯁꯇꯔꯒ ꯎꯅꯕ ꯂꯥꯛꯄꯅꯤ, ꯔꯤꯖꯔꯚꯦꯁꯟ ꯂꯩꯕꯤꯕ꯭ꯔꯥ?" "ꯉꯥꯛꯇꯪ ꯉꯥꯏꯕꯤꯌꯨ, ꯑꯩ ꯆꯦꯛ ꯑꯝꯇꯪ ꯇꯧꯖꯈꯤꯒꯦ" ꯍꯥꯏꯗꯨꯅ ꯀꯝꯄ꯭ꯌꯨꯇꯔꯗ ꯔꯤꯖꯔꯚꯦꯁꯟ ꯂꯩꯕ꯭ꯔꯥ ꯌꯦꯡꯂꯝꯃꯤ꯫ ꯂꯩꯔꯝꯃꯤ, ꯃꯥꯒꯤ ꯃꯤꯡꯁꯨ ꯌꯥꯎꯔꯝꯃꯤ꯫ ꯀꯥꯔꯗ ꯑꯃ ꯄꯤꯔꯛꯏ꯫ "ꯁꯤꯒꯤ ꯔꯨꯝꯁꯤꯗ ꯆꯪꯕꯤꯌꯨ꯫" "Thank you." "You're welcome, sir." ꯍꯣꯇꯦꯜꯗꯨꯒꯤ staff ꯑꯃꯅ ꯃꯇꯦꯡ ꯄꯥꯡꯗꯨꯅ ꯀꯥꯈꯠꯃꯤꯟꯅꯔꯛꯂꯝꯃꯤ꯫ ꯔꯨꯝ ꯑꯗꯨꯒꯤ ꯊꯣꯡꯖꯤꯜꯗ ꯊꯅꯝꯂꯒ ꯁ꯭ꯇꯥꯐꯇꯨꯁꯨ ꯍꯟꯈ꯭ꯔꯦ꯫ ꯃꯥꯅ ꯊꯣꯡꯗꯨꯗ ꯀꯣꯛ ꯀꯣꯛ ꯊꯤꯜꯂꯤ꯫ ꯃꯤꯀꯨꯞ ꯈꯔ ꯀꯥꯟꯅꯔꯒ ꯊꯣꯡ ꯍꯥꯡꯗꯣꯔꯛꯏ꯫ ꯀꯤꯁꯣꯔ ꯃꯇꯣꯝꯇ ꯂꯩꯔꯝꯃꯤ, ꯃꯌꯨꯝꯒꯤ ꯇꯥꯏꯞꯇ꯫ ꯕꯥꯠꯔꯣꯕ ꯑꯃ ꯁꯦꯠꯂꯤ꯫ ꯃꯁꯝ ꯃꯅꯥꯗꯨ ꯏꯆꯣꯠ ꯆꯣꯠꯂꯤ, ꯏꯔꯨ ꯂꯨꯖꯕ ꯂꯣꯏꯕꯗ ꯉꯥꯏꯔꯤꯕ ꯃꯥꯜꯂꯤ꯫ ꯆꯪꯈ꯭ꯔꯦ ꯀꯤꯁꯣꯔꯗꯣ꯫ ꯐꯤꯔꯦꯞꯄꯗꯤ ꯆꯪꯉꯛꯇꯦ꯫ ꯃꯄꯨꯁꯤꯅ ꯆꯪꯉꯛꯑꯣ ꯍꯥꯏꯔꯛꯇꯕꯅ ꯆꯪꯂꯝꯗꯦ꯫ ꯀꯤꯁꯣꯔ ꯃꯉꯛ ꯂꯩꯔꯒ ꯌꯦꯡꯉꯛꯄꯗ ꯐꯤꯔꯦꯞꯄꯅ ꯆꯪꯉꯛꯑꯝꯗꯕꯗꯨꯗ, "ꯑꯦ, ꯗꯣꯛꯇꯔ, ꯆꯪꯕꯤꯔꯛꯑꯣ꯫" ꯆꯪꯉꯛꯏ, ꯁꯣꯐꯥꯗ ꯐꯝꯍꯜꯂꯤ꯫ ꯑꯦꯄꯥꯔꯠꯃꯦꯟꯠꯀꯤ ꯇꯥꯏꯞꯇ ꯌꯨꯝ ꯑꯃꯒꯤ ꯃꯑꯣꯡꯗ kitchen, drawing room, bathroom, bedroom ꯍꯥꯞꯄꯤ꯫ ꯀꯤꯆꯟꯗꯨꯃꯗꯤ ꯗ꯭ꯔꯣꯌꯤꯡ ꯔꯨꯝꯒ ꯁꯝꯅꯔꯦ꯫ ꯗ꯭ꯔꯣꯌꯤꯡ ꯔꯨꯝꯗꯨꯗ ꯐꯝꯃꯤ꯫ ꯀꯤꯁꯣꯔꯅ ꯆꯥꯛꯈꯨꯝꯗ ꯈꯤꯜꯂꯤꯕ ꯀꯣꯐꯤ ꯃꯦꯆꯤꯟꯗꯨꯗ ꯀꯣꯐꯤ ꯑꯅꯤ ꯁꯦꯝꯈꯤ꯫ ꯏꯆꯝ ꯆꯝꯕ ꯃꯑꯣꯡꯗꯨꯗ ꯐꯤꯔꯦꯞꯄ ꯈꯤꯇꯪꯗꯤ ꯉꯛꯏ꯫ ꯃꯥꯁꯨ ꯃꯨꯟꯅ ꯌꯦꯡꯁꯤꯜꯂꯨꯗ꯭ꯔꯦ, ꯆꯨꯝꯅ ꯐꯝꯃꯤ꯫ ꯇꯦꯕꯜ ꯃꯊꯛꯇ ꯇꯥꯔꯒ ꯂꯩꯔꯤꯕ ꯅ꯭ꯌꯨꯁꯄꯦꯄꯔꯗꯨ ꯄꯥꯏꯈꯠꯂꯒ ꯑꯃꯨꯛ ꯆꯥꯎꯔꯥꯛꯄ ꯍꯦꯗꯤꯡꯁꯇꯨ ꯌꯦꯡꯈꯤ꯫ ꯀꯤꯁꯣꯔ ꯉꯥꯏꯕꯅꯤ꯫ ꯃꯤꯀꯨꯞ ꯈꯔꯒꯤ ꯇꯨꯡꯗ ꯀꯤꯁꯣꯔꯁꯨ ꯀꯣꯐꯤ ꯑꯅꯤ ꯍꯩꯔꯒ, ꯃꯈꯨꯠ ꯅꯥꯝꯃ ꯅꯥꯝꯃꯗ ꯄꯥꯏꯔꯒ ꯄꯨꯊꯣꯔꯛꯏ꯫ ꯐꯤꯔꯦꯞꯄꯗ ꯑꯃ ꯄꯤꯔꯛꯏ꯫ ꯅ꯭ꯌꯨꯁꯄꯦꯄꯔꯗꯨ ꯅꯤꯡꯊꯤꯅ ꯊꯨꯞꯇꯨꯅ ꯊꯝꯈ꯭ꯔꯒ ꯄꯤꯔꯛꯂꯤꯕ ꯀꯞꯇꯣ ꯂꯧꯈ꯭ꯔꯦ꯫ ꯀꯤꯁꯣꯔ ꯀꯞ ꯑꯃ ꯄꯥꯏꯔꯒ ꯐꯝꯊꯔꯛꯏ꯫ ꯅꯣꯛꯐꯦꯠꯅꯩ ꯃꯁꯛꯇꯣ꯫ ꯆꯨꯝꯅ ꯉꯥꯏꯍꯥꯛ ꯐꯝꯕꯗ ꯀꯔꯤꯒꯨꯝꯕ ꯑꯃ, ꯍꯥꯏꯕꯗꯤ ꯖꯔꯅꯦꯜ, ꯅ꯭ꯌꯨꯁꯄꯦꯄꯔ, ꯃꯦꯒꯥꯖꯤꯟ ꯑꯃ ꯄꯥꯕ ꯍꯩꯅꯕꯤꯁꯦ ꯑꯩꯁꯨ ꯂꯩ ꯐꯤꯔꯦꯞꯄ꯫ ꯍꯥꯏꯔꯛꯄ ꯇꯥꯔꯤ ꯍꯥꯏꯕꯒꯤ ꯈꯤꯇꯪ ꯅꯣꯛꯃꯤ ꯇꯧꯁꯤꯜꯂꯤ꯫ ꯄꯕ꯭ꯂꯤꯛ ꯑꯦꯐꯤꯌꯔꯁꯇ ꯊꯋꯥꯏꯁꯦ ꯑꯗꯨꯝ ꯌꯥꯎꯔꯛꯏ ꯃꯍꯧꯁꯥꯗꯒꯤ, ꯑꯉꯥꯡ ꯑꯣꯏꯔꯤꯉꯩꯗꯒꯤ꯫ ꯈꯣꯟꯖꯦꯜ ꯍꯣꯡꯂꯒ, "ꯁꯤꯅ ꯅꯥꯀꯜ ꯑꯃꯗ ꯊꯝꯈ꯭ꯔꯒ, ꯑꯩꯅ ꯁꯣꯝꯗ ꯇꯣꯉꯥꯟꯅ ꯅꯪꯕꯨ ꯀꯧꯔꯤꯕꯁꯦ ꯌꯨꯝꯗꯁꯨ ꯋꯥꯔꯤ ꯏꯟꯊꯤꯅ ꯁꯥꯟꯅꯕ ꯌꯥꯔꯣꯏꯅ ꯀꯧꯕꯅꯤ꯫ ꯑꯩꯈꯣꯏ ꯕꯦꯝꯃꯁꯨ ꯌꯥꯝ ꯐꯒꯠꯂꯦ ꯍꯥꯏꯔꯦ꯫ ꯑꯩ ꯄꯥꯎ ꯇꯥꯕꯗ ꯌꯥꯝ ꯅꯨꯡꯉꯥꯏ꯫" ꯐꯤꯔꯦꯞꯄꯁꯨ ꯍꯔꯥꯎꯏ, ꯃꯥꯏꯊꯣꯡ ꯏꯉꯥꯟ ꯉꯥꯟꯅ꯫ "ꯍꯣꯏ ꯁꯥꯔ, ꯅꯣꯡ ꯅꯤꯅꯤ ꯂꯩꯔꯗꯤ ꯃꯥ ꯁꯣꯏꯗꯅ ꯃꯌꯥꯝꯒ ꯃꯥꯟꯅꯅ ꯂꯩꯕ ꯌꯥꯔꯅꯤ꯫ ꯍꯥꯏꯕꯗꯤ ꯃꯥꯒꯤ ꯍꯤꯗꯥꯛ ꯂꯥꯡꯊꯛ ꯐꯖꯅ ꯀꯛꯊꯔꯦ꯫ ꯄꯨꯔꯥ ꯂꯦꯞꯄ ꯌꯥꯔꯛꯄꯒꯤ ꯐꯤꯕꯝꯗ ꯂꯩꯔꯦ꯫ ꯑꯗꯨꯒ ꯁꯥꯔ ꯍꯣꯏꯅꯁꯨ ꯃꯥꯕꯨ ꯃꯤꯔꯛꯇ ꯈꯔ ꯈꯔ ꯄꯨꯊꯣꯛꯄꯤꯌꯨ꯫ ꯃꯌꯦꯛ ꯁꯦꯡꯅ ꯂꯥꯌꯦꯡꯕꯤꯔꯝꯈꯣ꯫ ꯐꯩ ꯍꯥꯏꯗꯨꯅ ꯍꯨꯟꯗꯣꯛꯄꯤꯔꯝꯒꯅꯨ ꯗꯣꯛꯇꯔ꯫ ꯑꯩ ꯏꯁꯥꯅ ꯃꯌꯦꯛ ꯁꯦꯡꯅ ꯐꯔꯦ ꯍꯥꯏꯕꯗꯨꯅꯤ ꯇꯥꯅꯤꯡꯂꯤꯕꯁꯦ꯫ ꯗꯣꯛꯇꯔꯅ ꯃꯥꯕꯨ ꯀꯣꯏꯕ ꯆꯠꯃꯤꯟꯅꯕꯗ ꯑꯩ ꯀꯩꯁꯨ ꯑꯔꯥꯟꯕ ꯃꯤꯠꯌꯦꯡ ꯌꯦꯡꯖꯔꯣꯏ꯫ ꯑꯩꯒꯤ ꯏꯆꯥꯗꯤ ꯗꯣꯛꯇꯔꯗ ꯂꯣꯏꯅ ꯁꯤꯟꯅꯔꯕꯅꯤ꯫ ꯗꯣꯛꯇꯔꯁꯦ ꯑꯩꯒꯤ ꯏꯆꯥꯒꯤꯗꯤ ꯏꯁꯣꯔ ꯑꯣꯏꯈ꯭ꯔꯦ꯫" ꯐꯤꯔꯦꯞꯄꯁꯨ ꯃꯥꯒꯤ ꯑꯍꯦꯟꯕ ꯗ꯭ꯌꯨꯇꯤ ꯇꯧꯗꯨꯅ ꯃꯈꯥ ꯇꯥꯅ ꯇꯥꯝꯅꯥꯕꯨ ꯁꯦꯟꯅꯔꯒ ꯂꯩꯕ ꯄꯥꯝꯗꯦ, ꯑꯗꯨꯅ ꯍꯥꯏꯔꯛꯏ꯫ "ꯗꯣꯛꯇꯔꯅ ꯌꯦꯡꯐꯝ ꯊꯣꯛꯄꯗꯤ ꯌꯦꯡꯉꯤ꯫ ꯃꯈꯥ ꯇꯥꯕ ꯐꯦꯃꯤꯂꯤꯒꯤ ꯔꯦꯁꯄꯣꯟꯁꯤꯕꯤꯂꯤꯇꯤꯗꯨꯗꯤ ꯐꯦꯃꯤꯂꯤꯅ ꯍꯣꯠꯅꯍꯟꯅꯤꯡꯉꯤ꯫" ꯀꯤꯁꯣꯔ ꯃꯥꯏꯊꯣꯡ ꯈꯤꯇꯪ ꯍꯣꯡꯂꯒ ꯈꯣꯟꯖꯦꯜ ꯇꯞꯊꯔꯛꯏ꯫ "ꯑꯩ ꯈꯪꯉꯤ꯫ ꯏꯆꯥ ꯑꯁꯤꯅ ꯗꯣꯛꯇꯔꯒꯅ ꯍꯦꯟꯅ ꯆꯥꯟꯅꯕꯁꯤꯗ ꯑꯩꯅ ꯍꯦꯛ ꯗꯣꯛꯇꯔꯕꯨ ꯄꯥꯝꯂꯨꯕꯅꯤ꯫ ꯗꯣꯛꯇꯔ ꯍꯣꯏꯗꯤ ꯃꯤ ꯀꯃꯥꯏꯅ ꯂꯣꯏꯅꯅꯤ ꯍꯥꯏꯕꯒꯤ ꯑꯦꯛꯁꯄꯤꯔꯤꯌꯦꯟꯁꯁꯤ ꯑꯩꯈꯣꯏꯗꯩ ꯍꯦꯜꯂꯤ꯫" ꯏꯪꯅ ꯌꯦꯜꯂꯛꯄ ꯃꯔꯩꯒꯨꯝ ꯅꯥꯀꯣꯏꯅꯅ ꯄꯥꯝꯗ꯭ꯔꯦ ꯍꯥꯏꯕ ꯐꯤꯔꯦꯞꯄꯒꯤ ꯋꯥꯍꯩꯗꯣ ꯀꯤꯁꯣꯔꯅ ꯅꯥꯀꯣꯏꯅꯅ ꯀꯛꯊꯠꯂꯛꯏ꯫ ꯒ꯭ꯌꯥꯟ ꯇꯥꯗꯕ ꯋꯥꯐꯝꯗ ꯋꯥ ꯉꯥꯡꯂꯨꯕ ꯇꯟꯕꯒꯤ ꯍꯧꯅꯕꯤ꯫ "ꯐꯔꯦ, ꯑꯩꯁꯨ ꯍꯣꯁꯄꯤꯇꯥꯜ ꯑꯃ ꯊꯥꯗꯣꯛꯑꯒ ꯁꯤꯗ ꯁꯨꯝ ꯂꯩꯕ ꯍꯥꯏꯕꯁꯦ ꯑꯅꯥꯕꯁꯨ ꯐꯔꯛꯑꯕꯅꯤꯅ ꯑꯩꯉꯣꯟꯗ ꯈꯤꯇꯪ ꯄ꯭ꯔꯣꯕ꯭ꯂꯦꯝ ꯊꯣꯛꯀꯅꯤ꯫ ꯑꯗꯨꯅ ꯑꯩ ꯇꯉꯥꯏ ꯐꯗꯅ ꯍꯞꯇꯥ ꯑꯃꯗꯤ ꯄꯦꯁꯦꯟꯁꯤꯒ ꯂꯣꯏꯅꯔꯒ ꯃꯈꯥ ꯇꯥꯕꯗꯤ ꯐꯦꯃꯤꯂꯤꯗ ꯁꯤꯟꯅꯖꯔꯒꯦ꯫" ꯉꯥꯏꯍꯥꯛꯀꯤ ꯑꯣꯏꯅ ꯌꯥꯅ ꯌꯥꯅꯕ ꯀꯤꯁꯣꯔꯅ ꯈꯨꯝꯃꯛꯂꯝꯃꯤ꯫ "ꯍꯣꯏ, ꯍꯣꯏ, ꯌꯥꯏ꯫" ꯀꯣꯐꯤꯁꯨ ꯋꯥꯔꯤ ꯁꯥꯟꯅ ꯁꯥꯟꯅꯗꯅ ꯊꯛꯄꯅ ꯂꯣꯏꯔꯦ꯫ ꯐꯤꯔꯦꯞꯄ ꯍꯟꯅꯕ ꯊꯣꯔꯛꯏ꯫ ꯁꯤꯆꯨꯋꯦꯁꯟꯁꯤꯗ ꯇꯥꯝꯅꯥꯅ ꯃꯄꯥꯕꯨ ꯎꯅꯤꯡꯉꯤ ꯍꯥꯏ ꯍꯥꯏꯕ ꯋꯥꯍꯩꯁꯦ ꯍꯥꯏꯔꯨꯕꯗ ꯂꯨꯝꯃꯔꯣꯏ ꯍꯥꯏꯕꯒꯤ ꯑꯃꯗꯤ ꯃꯥꯅꯁꯨ ꯍꯥꯏꯅꯤꯡꯗꯕꯒꯤ ꯀꯥꯡꯊꯣꯛꯄ ꯍꯧꯔꯝꯗꯦ꯫ ꯍꯦꯛ ꯊꯣꯔꯛꯄꯒ ꯃꯃꯥꯟꯅꯕ ꯑꯃ ꯊꯦꯡꯅꯩ, ꯀꯧꯔꯛꯏ꯫ "ꯑꯦ, ꯏꯇꯥꯎ!" ꯃꯥꯁꯨ ꯎꯔꯛꯏ, ꯅꯣꯛꯑꯒ ꯆꯪꯁꯤꯜꯂꯤ, ꯍꯦꯟꯁꯦꯛ ꯇꯧꯅꯩ꯫ "ꯀꯨꯏꯔꯦ ꯎꯗꯕ, ꯌꯥꯝ ꯉꯛꯏ ꯉꯁꯤ ꯊꯥꯖꯗꯅ ꯊꯦꯡꯅꯩꯁꯦ꯫" ꯗꯦꯐꯅ, "ꯀꯩꯅꯣ ꯁꯤꯗ ꯂꯥꯛꯑꯝꯃꯤꯁꯦ? ꯀꯩ ꯂꯩꯔꯒꯦ? ꯅꯠꯇꯦ, ꯊꯥꯏꯅꯒꯤ ꯉꯥꯎꯕꯤ ꯂꯥꯡꯕꯤꯗꯣ ꯍꯟꯗ꯭ꯔꯤꯕꯣ? ꯌꯨ ꯐꯥꯎ ꯑꯣꯠꯇ꯭ꯔꯤꯉꯩ ꯊꯛꯄꯅꯤ ꯅꯪꯗꯤ꯫" "ꯃꯤ ꯇꯥꯅꯤ, ꯂꯥꯡꯅꯨ꯫ ꯐꯥꯒꯤ ꯃꯇꯥꯡ ꯆꯥꯃꯟꯗꯦ꯫ ꯃꯤ ꯑꯃ ꯎꯅꯔꯝꯕꯅꯦ, ꯍꯜꯂꯒꯦꯅ ꯊꯣꯔꯛꯄ꯫ ꯅꯪ ꯀꯥꯏ ꯂꯩꯒꯦ?" "ꯁꯤꯗ ꯑꯩꯗꯤ HR ꯑꯣꯏꯅ ꯂꯩꯕꯅꯦ꯫ ꯂꯥꯛꯑꯣ, ꯑꯁꯣꯝꯗ ꯉꯥꯛꯇꯪ ꯐꯝꯈꯤꯁꯦ꯫ ꯅꯣꯡꯃꯈꯛ ꯊꯦꯡꯅꯕꯅꯦ, ꯇꯔꯥꯏ ꯇꯔꯥꯏꯅ ꯊꯥꯗꯣꯛꯄ ꯌꯥꯕ ꯅꯠꯇꯦ꯫" ꯍꯥꯏꯗꯨꯅ ꯐꯤꯔꯦꯞꯄꯒꯤ ꯂꯦꯡꯕꯥꯟ ꯋꯥꯏꯗ ꯄꯥꯏꯕꯣꯏ ꯁꯤꯡꯕꯣꯏ ꯇꯧꯏ꯫ ꯀꯨꯏꯅ ꯎꯅꯔꯨꯗꯕꯅ ꯐꯤꯔꯦꯞꯄꯁꯨ ꯌꯥꯔꯝꯃꯤ꯫ ꯑꯗꯨꯕꯨ, "ꯏꯇꯥꯎ, ꯃꯅꯨꯡꯗꯗꯤ ꯐꯝꯃꯒꯨꯝꯁꯦ꯫ ꯑꯁꯥꯏꯗ ꯍꯦꯛꯇ ꯐꯝꯃꯁꯦ꯫ ꯑꯩ ꯗ꯭ꯌꯨꯇꯤ ꯂꯩꯍꯧꯔꯤ꯫" ꯅꯥꯀꯟ ꯋꯥꯏꯗ ꯂꯣꯕꯤ ꯑꯦꯔꯤꯌꯥꯒꯤꯗꯨꯗ ꯈꯤꯇꯪꯁꯨ ꯂꯥꯞꯅ ꯊꯥꯕ ꯁꯣꯐꯥ ꯑꯃꯗ ꯆꯪꯁꯤꯜꯂꯒ ꯐꯝꯃꯤꯟꯅꯩ꯫ HRꯅ ꯊꯛꯅꯕ ꯄꯨꯔꯛꯅꯕꯁꯨ ꯀꯣꯜ ꯇꯧꯈꯤ꯫ ꯐꯝꯃꯤꯟꯅꯩ ꯃꯔꯨꯞ ꯑꯅꯤꯗꯣ ꯍꯥꯏ ꯁ꯭ꯀꯨꯜꯒꯤ ꯁ꯭ꯀꯨꯜ ꯕꯪꯀꯔ ꯄꯥꯔꯇꯤ ꯑꯣꯏꯔꯛꯄꯗꯣ꯫ ꯍꯔꯥꯎꯃꯟꯕꯒꯤ ꯅꯨꯡꯁꯤꯃꯟꯕꯩ ꯃꯃꯤꯠ ꯐꯥꯎ ꯉꯥꯡꯅꯩ ꯑꯅꯤꯃꯛ꯫ ꯍꯧꯈꯤꯕ ꯃꯌꯥꯝꯗꯨꯒꯤ ꯃꯁꯛꯇꯨꯒ ꯍꯧꯖꯤꯛꯅ ꯁꯤꯟꯐꯝ ꯑꯃꯃꯝꯒꯤ ꯌꯨꯅꯤꯐꯣꯔꯝꯗꯨꯒ ꯌꯦꯡꯅꯔꯒ ꯍꯦꯜꯂꯤ ꯅꯨꯡꯁꯤꯕꯗꯨꯁꯨ꯫ ꯏꯉꯥꯎ ꯉꯥꯎꯔꯤꯉꯩ ꯃꯁꯝ ꯃꯅꯥ ꯄꯣꯁ ꯇꯧꯔꯤꯅꯤ ꯍꯥꯏꯗꯅ ꯏꯐꯥ ꯐꯥꯔꯗꯅ ꯀꯣꯏꯕ ꯂꯥꯡꯕ ꯆꯠꯈꯤꯕ ꯃꯇꯝꯗꯣ ꯉꯁꯤꯗꯤ ꯇꯛꯁꯤ ꯁꯣꯟꯅꯩ꯫ ꯗꯦꯐꯅ, "ꯅꯨꯡꯁꯤꯕꯅꯤꯗ ꯃꯇꯝꯗꯣ꯫ ꯅꯪꯅ ꯅꯌꯥꯡ ꯏꯀꯪ ꯀꯪꯗꯅ ꯖꯁꯇꯤꯟ ꯕꯤꯕꯔꯅ ꯁꯦꯠꯄ ꯖꯤꯟꯁ ꯇꯥꯏꯞꯇ ꯅꯞꯄꯒ ꯁꯦꯠꯄꯗꯣ, ꯒꯥꯔꯤ ꯑꯆꯧꯕꯒ ꯄꯨꯈꯥꯏꯔꯒ ꯄꯤꯛꯅꯤꯛ ꯆꯠꯄ ꯃꯌꯥꯝꯗꯣ꯫ ꯑꯁ, ꯌꯨꯝꯗ ꯍꯜꯂꯛꯑꯒ ꯕꯕꯥꯅ ꯐꯨꯕ ꯈꯨꯐꯨ ꯃꯌꯥꯝꯗꯣ꯫" ꯐꯤꯔꯦꯞꯄꯅ, "12 ꯂꯣꯏꯕꯗꯩ ꯑꯃꯨꯛ ꯄꯨꯟꯈꯤꯗ꯭ꯔꯦꯅꯦ꯫ ꯑꯦꯔꯣꯟ ꯅꯕꯥꯅꯤꯗꯤ ꯑꯗꯨꯝ ꯄꯨꯜꯂꯝꯅꯤꯗ, ꯑꯩ ꯈꯪꯉꯤ꯫ ꯊꯋꯥꯏ ꯍꯛꯆꯥꯡꯅꯤꯅ ꯍꯥ?" "ꯍꯧꯖꯤꯛꯁꯨ ꯄꯨꯜꯂꯤ꯫ ꯑꯝꯇꯪ ꯅꯣꯡꯃ ꯊꯦꯡꯅꯁꯦ꯫ ꯑꯩ ꯑꯃꯗꯨꯁꯨ ꯌꯥꯝ ꯎꯅꯤꯡꯉꯤ꯫ ꯃꯇꯝꯗꯨꯒꯤ ꯉꯥꯎꯈꯤꯕ ꯈꯨꯉꯥꯎꯗꯣ, ꯑꯁ, ꯀꯥꯎꯕ ꯉꯝꯗꯦ꯫ ꯍꯨꯔꯥꯜꯂꯒ ꯊꯥꯕꯜ ꯆꯣꯡꯕ ꯆꯠꯂꯒ ꯅꯪꯅ ꯌꯨ ꯇꯞ ꯇꯥꯏꯒꯤ ꯊꯛꯑꯒ ꯑꯣꯔꯛꯇꯅꯕ ꯊꯥꯕꯜ ꯃꯐꯝꯗꯩ ꯑꯩꯅꯅꯤꯀꯣ ꯄꯣꯔꯒ ꯄꯨꯔꯛꯄꯗꯣ꯫ ꯍꯧꯖꯤꯛꯇꯤ ꯑꯩ ꯌꯥꯝ ꯂꯦꯝꯃꯤ ꯋꯥꯅꯤ, ꯏꯇꯥꯎ꯫" ꯅꯣꯛꯂꯒ ꯋꯥꯔꯤ ꯁꯥꯟꯅꯔꯝꯕꯗꯩ ꯐꯤꯔꯦꯞꯄ ꯅꯣꯛꯄ ꯆꯞ ꯂꯦꯞꯈ꯭ꯔꯦ꯫ ꯃꯤꯠꯌꯦꯡꯐꯝꯗ ꯂꯩꯔꯤꯕ ꯃꯤꯁꯛꯇꯨꯗ ꯀꯨꯞꯅ ꯌꯦꯡꯉ ꯂꯩꯈꯤꯕꯗ ꯗꯦꯞꯁꯨ ꯑꯣꯟꯊꯣꯛꯂ ꯌꯦꯡꯉꯨꯏ, ꯀꯅꯥꯗꯅꯣ ꯈꯪꯂꯝꯗꯦ꯫ ꯀꯤꯁꯣꯔꯒ ꯂꯩꯁꯥꯕꯤ ꯃꯆꯥ ꯑꯃ ꯇꯒꯠ ꯇꯒꯠ ꯇꯦꯛꯄꯤ ꯑꯃꯒ ꯍꯣꯇꯦꯜ ꯃꯅꯨꯡꯂꯣꯝꯗꯩ ꯊꯣꯛꯃꯤꯟꯅꯔꯛꯂꯒ ꯔꯦꯁꯇꯨꯔꯦꯟꯠ ꯍꯣꯇꯦꯜ ꯃꯅꯨꯡꯗꯨꯗ ꯑꯗꯨꯝ ꯍꯥꯞꯄ ꯃꯐꯝ ꯑꯃꯗ ꯈ꯭ꯋꯥꯡꯋꯥꯏꯗ ꯀꯣꯟꯅꯔꯒ ꯆꯪꯈꯤꯕꯗꯨꯅꯤ ꯃꯥꯅ ꯎꯔꯤꯕꯁꯦ꯫ ꯗꯦꯕꯅ ꯀꯧꯕꯣꯏ ꯍꯧꯗꯣꯛꯄꯣꯏ, "ꯀꯩꯗꯧꯔꯒꯦ? ꯀꯅꯥ ꯎꯔꯒꯦ?" "ꯍꯣꯝ ꯃꯤꯅꯤꯁꯇꯔ ꯆꯪꯈꯤꯕꯗꯨꯗ ꯌꯦꯡꯕꯅꯤꯗ꯫" "ꯑꯣ, ꯃꯥꯗꯤ ꯁꯤꯗ ꯑꯌꯥꯝꯕ ꯂꯩꯕꯅꯤ꯫" ꯊꯛꯅꯕꯁꯨ ꯄꯨꯔꯛꯂꯝꯃꯤ꯫ ꯊꯛꯃꯤꯟꯅꯩ ꯑꯅꯤꯗꯣ ꯅꯣꯛ ꯅꯣꯛꯇꯅ ꯋꯥꯔꯤ ꯃꯈꯥ ꯆꯠꯊꯅꯩ꯫ ꯑꯗꯨꯕꯨ ꯐꯤꯔꯦꯞꯄꯗꯤ ꯀꯤꯁꯣꯔꯒꯤ ꯊꯥꯖꯗꯕ ꯃꯇꯧ ꯑꯃꯗꯤ ꯎꯕ ꯐꯪꯈ꯭ꯔꯦ꯫ ꯉꯛꯄꯁꯨ ꯐꯥꯎꯏ꯫ ꯑꯗꯨꯕꯨ ꯑꯃꯨꯛꯁꯨ ꯉꯛꯂꯨꯗꯦ꯫ ꯗꯦꯕꯀꯤ ꯃꯃꯥꯡꯗꯁꯨ ꯍꯦꯛ ꯎꯍꯜꯂꯝꯗꯦ ꯃꯥꯅ ꯉꯛꯄꯗꯣ꯫ ꯀꯨꯏꯅ ꯄ꯭ꯔꯈꯥ ꯑꯣꯏꯔꯛꯄꯅꯤꯅ ꯀꯤꯁꯣꯔꯁꯨ ꯀꯅꯥꯒꯨꯝꯕꯤ ꯑꯃ ꯊꯤꯕꯒꯤ ꯃꯑꯣꯡꯁꯨ ꯃꯥꯟꯈꯤ꯫ ꯑꯅꯧꯕ ꯁ꯭ꯇꯣꯔꯤ ꯔꯥꯏꯇꯤꯡ ꯀꯝꯄꯤꯇꯤꯁꯟ ꯑꯃꯒꯤ ꯃꯥꯒꯤ ꯋꯥꯔꯤꯗꯨ ꯁꯕꯃꯤꯠ ꯇꯧꯔꯒ ꯊꯣꯔꯛꯂꯝꯃꯤ꯫ ꯂꯥꯏꯟꯗ ꯂꯥꯛꯏ꯫ ꯒꯥꯔꯤ ꯃꯊꯥꯡ ꯑꯅꯤ ꯇꯣꯡꯕꯅꯤ, ꯑꯃ ꯇꯣꯡꯂꯒ ꯑꯃꯗ ꯀꯥꯈꯠꯅꯕ ꯍꯣꯠꯅꯔꯤꯉꯩ ꯐꯣꯟ ꯈꯤꯡꯖꯤꯜꯂꯛꯏ꯫ ꯑꯣꯇꯣ ꯀꯥꯈꯠꯂꯒ ꯅꯦ ꯇꯥꯅ ꯐꯝꯂꯒ ꯐꯣꯟꯗꯣ ꯄꯨꯊꯣꯛꯑ ꯌꯦꯡꯉꯤ꯫ ꯃꯃꯥꯒꯤ ꯑꯣꯏꯔꯝꯃꯤ꯫ ꯀꯣꯜ ꯕꯦꯛ ꯇꯧꯁꯤꯜꯂꯤ꯫ "ꯍꯜꯂꯣ ꯏꯃꯥ, ꯑꯩ ꯍꯜꯂꯛꯏꯌꯦ꯫" ꯂꯤꯟꯊꯣꯏꯅ, "ꯀꯩꯊꯦꯜ ꯆꯪꯉꯛꯑꯣ, ꯑꯦꯟꯁꯥꯡ ꯈꯔ ꯂꯩꯔꯛꯎ꯫ ꯑꯦꯟꯁꯥꯡꯕꯨ ꯑꯃꯠꯇ ꯂꯩꯇꯦꯅꯦ꯫" "ꯍꯣꯏ," ꯍꯥꯏꯔꯒ ꯇꯣꯡꯉꯝꯕꯗꯨ ꯀꯨꯝꯊꯔꯛꯂꯝꯃꯤ꯫ ꯑꯗꯨꯒ ꯀꯩꯊꯦꯜ ꯃꯅꯨꯡ ꯆꯪꯉꯛꯏ꯫ ꯁꯦꯜ ꯌꯥꯝ ꯌꯥꯎꯗꯦ꯫ ꯃꯁꯥꯗ ꯁꯦꯜ ꯊꯣꯛꯂꯕꯁꯨ ꯊꯣꯛꯂꯤꯕ ꯁꯦꯜꯗꯨꯒ ꯃꯥꯟꯅꯅ ꯆꯠꯄ, ꯂꯩꯅꯤꯡꯕ, ꯆꯥꯅꯤꯡꯕ, ꯁꯦꯠꯅꯤꯡꯕ ꯐꯥꯎ ꯃꯅꯤꯡ ꯇꯝꯕ ꯅꯠꯇꯦ꯫ ꯑꯗꯨꯕꯨ ꯇꯧꯔꯤꯉꯩ ꯍꯔꯥꯎꯕ ꯃꯃꯥꯅꯤ꯫ ꯁꯦꯜ ꯌꯥꯎꯗꯦ ꯍꯥꯏꯕꯗ ꯃꯥꯅ ꯊꯣꯛꯄ ꯑꯃ ꯍꯥꯏꯔꯛꯀꯅꯤ꯫ ꯑꯗꯨꯅ ꯚꯔꯥ ꯐꯤꯛꯁꯇ ꯈꯥꯛꯈ꯭ꯔꯒ ꯑꯔꯦꯝꯕ ꯁꯦꯜꯅ ꯑꯦꯟꯁꯥꯡ ꯂꯣꯏꯅ ꯂꯩꯊꯣꯛꯂꯝꯃꯤ꯫ ꯃꯔꯣꯏ ꯃꯄꯥꯡ, ꯃꯣꯔꯣꯛ ꯈꯔ ꯂꯩꯔꯒ ꯂꯨꯄꯥ 10 ꯍꯜꯂꯛꯍꯟꯒꯦ, 200 ꯆꯠꯄꯤꯁꯤ, ꯑꯗꯨꯒ ꯌꯥꯎꯔꯤꯕ 10ꯁꯤꯃꯒꯅ ꯚꯔꯥ ꯑꯣꯏꯔꯒꯦ ꯈꯟꯅ ꯑꯪꯀ ꯍꯣꯠꯂꯒ ꯄꯣꯠ ꯂꯩꯕꯗ ꯂꯨꯄꯥ 10 ꯑꯆꯣꯏꯕ ꯌꯥꯎꯗꯦ ꯍꯥꯏꯅ ꯐꯗꯤꯒꯣꯝ ꯃꯔꯣꯏ ꯑꯃ ꯊꯣꯛ ꯍꯦꯛ ꯍꯥꯞꯆꯤꯜꯂꯛꯂꯦ꯫ ꯏꯪꯅ ꯇꯞꯅ ꯅꯦ ꯇꯥꯅ ꯄꯣꯠ ꯂꯩꯅꯕ ꯅꯠꯇꯦ꯫ ꯁ꯭ꯇ꯭ꯔꯤꯠꯇ ꯄꯣꯠ ꯌꯣꯟꯕꯅ ꯄꯨꯂꯤꯁꯅ ꯇꯥꯟꯈꯥꯏꯔꯛꯇꯣꯔꯦ ꯍꯥꯏꯅ ꯍꯥꯊꯨ ꯍꯥꯊꯨ ꯄꯣꯠꯐꯝꯕꯤꯗꯨꯅ ꯇꯧꯕꯗ ꯁꯦꯜ ꯑꯣꯏꯅ ꯍꯟꯕꯤꯌꯨ ꯍꯥꯏꯕꯗꯧꯗꯣ ꯃꯇꯝ ꯐꯪꯍꯧꯗ꯭ꯔꯦ꯫ ꯉꯥꯏꯍꯥꯛ ꯇꯥꯟꯖꯥ ꯉꯥꯏꯕꯅꯤ, ꯇꯥꯟꯖꯥ ꯐꯪꯗ꯭ꯔꯦ꯫ ꯄꯣꯠꯌꯣꯝꯁꯤꯡꯗꯨꯒ ꯊꯣꯔꯛꯂꯦ꯫ ꯐ꯭ꯂꯥꯏꯌꯤꯡꯗ ꯆꯦꯟꯕ ꯑꯣꯇꯣꯁꯤꯡꯗꯨ ꯃꯥꯅ ꯆꯠꯄ ꯃꯅꯥꯛꯇ ꯈꯥꯝꯖꯤꯜꯂꯛꯂꯒ ꯆꯠꯈ꯭ꯔꯤꯗ꯭ꯔꯥ ꯍꯥꯏꯗꯅ ꯍꯪꯂꯛꯏ꯫ ꯑꯗꯨꯕꯨ ꯃꯥ ꯑꯃꯠꯇ ꯈꯥꯝꯃꯒ ꯇꯣꯡꯂꯨꯗꯦ꯫ ꯐꯣꯟꯗ ꯂꯨꯄꯥ 500ꯃꯨꯛꯇꯤ ꯌꯥꯎꯏ꯫ ꯑꯗꯨꯕꯨ ꯑꯣꯇꯣ ꯗ꯭ꯔꯥꯏꯚꯔꯗꯨꯗꯩ ꯁꯦꯜ ꯀꯃꯥꯏꯅ ꯄꯤꯔꯨꯅꯤ? ꯕꯦꯒ ꯍꯨꯝꯃꯒ ATM card ꯌꯥꯎꯕ꯭ꯔꯥ ꯌꯦꯡꯉꯤ, ꯌꯥꯎꯔꯝꯃꯤ꯫ ꯐꯔꯦꯗ ꯈꯜꯂꯤ꯫ ꯋꯥꯏ ꯈꯔ ꯍꯦꯛ ꯁꯪꯉꯤ꯫ ꯄꯥꯎꯅꯥ ꯀꯩꯊꯦꯜꯂꯣꯝꯗ ꯆꯠꯂꯒ ATM booth ꯂꯩꯕꯗꯨꯗ ꯑꯣꯏꯅ ꯁꯦꯜ ꯁꯠꯂꯨꯔꯒꯦ ꯍꯥꯏꯅ ꯐꯥꯎꯖꯤꯟ ꯐꯥꯎꯖꯤꯟꯗꯅ ꯃꯈꯣꯡꯅ ꯁꯥꯡꯅ ꯂꯥꯛꯏ꯫ ATM booth ꯑꯍꯨꯝ ꯂꯩꯕꯗꯨ ꯑꯅꯤ ꯑꯃꯅ ꯀꯦꯁ ꯌꯥꯎꯔꯝꯗ꯭ꯔꯦ, ꯑꯃꯅ ꯌꯥꯔꯝꯗ꯭ꯔꯦ꯫ ꯄꯦꯜꯂꯦꯗ, ꯁꯣꯝꯗ ꯂꯥꯛꯑꯝꯗꯕꯤ ꯉꯁꯥꯏꯅ ꯈꯣꯡꯅ ꯍꯜꯂꯗꯤꯅꯦ ꯇꯪꯈꯥꯏ ꯑꯃ ꯍꯦꯟꯅ ꯆꯠꯂꯅꯤ꯫ ꯈꯟꯅ ꯈꯟꯅ ꯊꯣꯔꯛꯂꯒ ꯃꯅꯥꯎꯄꯥꯗ ꯐꯣꯟ ꯑꯃꯨꯛꯁꯨ ꯇꯧꯔꯝꯃꯤ꯫ ꯄꯥꯏꯔꯛꯇꯦ, ꯆꯤꯟꯕꯩꯔꯥ ꯈꯟꯗꯨꯅ ꯍꯟꯖꯤꯟꯅꯁꯨ ꯇꯧꯁꯤꯜꯂꯨꯗꯦ꯫ ꯁꯨꯝ ꯃꯈꯣꯡꯅ ꯇꯞꯅ ꯇꯞꯅ ꯊꯣꯔꯛꯄꯗ ꯑꯦꯔꯣꯟꯒ ꯃꯃꯥꯒ ꯊꯣꯛꯃꯤꯟꯅꯔꯛꯂꯝꯃꯤ꯫ ꯃꯣꯜ ꯑꯃꯗꯒꯤ ꯅꯤꯉꯣꯜ ꯎꯕꯗ ꯀꯧꯔꯛꯏ, "ꯀꯥꯏ ꯆꯠꯂꯣꯏꯅꯣ?" ꯅꯤꯉꯣꯜ ꯃꯇꯣꯝꯇ ꯌꯥꯝ ꯈꯪꯅꯕꯒ ꯃꯥꯜꯍꯜꯂꯦ ꯃꯥꯏ ꯈꯨꯀꯧꯁꯦ꯫ ꯍꯥꯏꯔꯒ ꯑꯍꯜ ꯌꯥꯎꯔꯛꯄꯗ ꯃꯥꯁꯨ ꯅꯣꯛꯁꯤꯜꯂꯒ, "ꯑꯦꯟꯁꯥꯡ ꯂꯩꯔꯝꯕꯅꯦ, ATM ꯆꯪꯉꯨꯕ꯫ ꯍꯜꯂꯗꯣꯏꯔꯣ?" "ꯍꯣꯏ, ꯊꯤꯟꯕꯤꯔꯝꯃꯒꯦ ꯂꯥꯛꯑꯣ꯫" "ꯌꯥꯔꯅꯤꯗ, ꯑꯩ ꯄꯣꯠ ꯈꯔ ꯂꯩꯗꯧꯁꯨ ꯋꯥꯠꯂꯤꯌꯦ꯫" "ꯑꯣ, ꯀꯩꯀꯩ ꯋꯥꯠꯂꯤꯅꯣ?" "ꯏꯃꯥꯅ ꯊꯥꯎ ꯊꯨꯝ ꯈꯔ ꯊꯥꯔꯛꯄ꯫" "ꯉꯥꯏꯕꯤꯔꯒꯦ, ꯗꯨꯀꯥꯟ ꯑꯝꯗ ꯈꯥꯝꯕꯤꯔꯒꯦꯅꯦ꯫" "ꯌꯥꯔꯅꯤꯗ꯫" ꯁꯅꯥꯌꯥꯏꯅ, "ꯏꯕꯦꯝꯃ, ꯏꯃꯥ ꯍꯣꯏꯒ ꯍꯟꯃꯤꯟꯅꯕ ꯍꯪꯒꯣꯏꯕ꯭ꯔꯣ?" "ꯏꯃꯥ, ꯑꯗꯨꯏ ꯅꯠꯇꯤꯌꯦ꯫ ꯄꯣꯠ ꯂꯩꯗꯧꯁꯨ ꯈꯔ ꯋꯥꯠꯄꯒꯤ ꯇꯧꯕ, ꯀꯨꯏꯔꯅꯤꯕ꯫" ꯅꯤꯉꯣꯜꯅ ꯌꯥꯗꯕꯗꯨꯗ ꯑꯦꯔꯣꯟ ꯃꯃꯥ ꯃꯆꯥꯁꯨ ꯇꯛꯁꯤꯜꯂꯝꯗ꯭ꯔꯦ꯫ ꯃꯥ ꯊꯝꯂꯝꯂꯒ ꯑꯗꯨꯝ ꯆꯠꯈ꯭ꯔꯦ꯫ ꯏꯀꯥꯏꯕꯒꯤ ꯌꯥꯔꯅꯤ ꯍꯥꯏꯔꯨꯕꯗꯣ ꯇꯣꯡꯂꯒ ꯆꯠꯂꯝꯂꯗꯤ ꯐꯅꯤꯗ ꯍꯥꯏꯗꯅ ꯂꯣꯏꯈ꯭ꯔꯀꯥꯟꯗ ꯑꯃꯨꯛꯁꯨ ꯇꯛꯁꯤ ꯁꯣꯜꯂꯛꯏ꯫ ꯈꯪꯅꯕ ꯑꯃ ꯂꯥꯛꯂꯒ ꯊꯤꯟꯕꯤꯔꯝꯕꯒꯦ ꯀꯥꯏꯅ ꯍꯥꯏꯔꯛꯑꯗꯤ ꯅꯨꯡꯉꯥꯏꯈ꯭ꯔꯅꯤꯗ ꯍꯥꯏꯗꯨꯅꯁꯨ ꯅꯤꯡꯂꯝꯃꯤ꯫ ꯅꯤꯡꯅ ꯅꯤꯡꯅ ꯃꯈꯣꯡꯅ ꯆꯠꯄꯗꯤ ꯂꯦꯞꯂꯝꯗꯦ꯫ ꯃꯌꯨꯝ ꯌꯧꯔꯛꯄꯗ ꯉꯥꯏꯔꯤ ꯐꯨꯔꯤꯠ ꯐꯤꯔꯣꯜ ꯍꯣꯡꯗꯣꯛꯑꯒ ꯃꯁꯥꯗꯨ ꯏꯪꯅꯕ ꯏꯔꯨ ꯂꯨꯖꯊꯣꯛꯂꯝꯃꯤ꯫ ꯂꯣꯏꯔꯒ ꯃꯥꯡꯒꯣꯜꯂꯣꯝꯗ ꯊꯣꯔꯛꯏ꯫ ꯐꯝꯃꯤ ꯁꯣꯐꯥꯗꯨꯗ ꯃꯄꯥ ꯂꯩꯔꯝꯗꯕꯗꯣ ꯏꯆꯤꯛ ꯆꯤꯛꯂꯝꯃꯤ꯫ ꯐꯝꯂꯤꯉꯩ ꯇꯤꯂꯣꯁꯅꯥꯅ ꯂꯦꯃꯟ ꯖꯨꯁ ꯑꯃ ꯁꯦꯝꯂꯒ ꯄꯨꯊꯣꯔꯛꯂꯒ ꯄꯤꯔꯛꯏ꯫ "ꯁꯦ ꯁꯦ, ꯅꯁꯥ ꯈꯔ ꯇꯦꯛꯈꯠꯅꯕ꯫ ꯅꯨꯡꯁꯥꯒ ꯁꯥꯔꯦ, ꯋꯥꯕꯗ ꯂꯣꯏꯔꯝꯂꯅꯤ꯫" ꯐꯤꯔꯦꯞꯄꯁꯨ ꯂꯧꯔꯒ, "ꯄꯥꯕꯨꯡꯗꯤ ꯀꯥꯏ ꯆꯠꯈ꯭ꯔꯒꯦ?" "ꯀꯅꯥꯅ ꯅꯨꯄꯤ ꯆꯦꯜꯂꯦ ꯍꯥꯏꯕ꯭ꯔꯥ ꯀꯔꯤꯅꯣ, ꯑꯗꯨꯒꯤ ꯆꯠꯈꯤꯕꯅꯤ꯫" "ꯀꯔꯝꯕ ꯃꯃꯥꯟꯅꯕꯤ ꯃꯆꯥ ꯑꯣꯏꯖꯥꯠꯅꯣꯅꯦ? ꯂꯩꯀꯥꯏꯒꯤꯅꯤ ꯍꯥꯏꯕ꯭ꯔꯣ ꯏꯅꯦ?" "ꯍꯥꯏꯗꯦꯗ, ꯃꯃꯥꯟꯅꯕꯅꯦꯇꯪ ꯍꯥꯏ꯫" ꯐꯤꯔꯦꯞꯄ ꯃꯊꯕꯥꯛ ꯄꯥꯏꯔꯒ, "ꯏꯁ, ꯃꯃꯥꯟꯅꯕ, ꯑꯗꯨꯁꯨ ꯑꯩꯈꯣꯏ ꯄꯥꯕꯨꯡꯒꯤ? ꯐꯖꯩꯅꯦ꯫ ꯆꯥꯛ ꯆꯥꯗ꯭ꯔꯤꯉꯩ ꯑꯌꯨꯛꯅꯤ, ꯂꯨꯍꯣꯡꯗ꯭ꯔꯤꯉꯩ ꯄꯥꯈꯪꯅꯤ ꯍꯥꯏꯗꯨꯅꯤꯗ ꯑꯗꯨꯕꯨꯗꯤ꯫" ꯁꯤ ꯍꯥꯏꯗꯨꯅ ꯍꯩ ꯃꯍꯤꯗꯣ ꯊꯛꯏ꯫ "ꯍꯣ, ꯍꯅꯨꯊꯪꯗ ꯀꯔꯤ ꯋꯥꯈꯜꯕꯨ ꯈꯜꯂꯛꯄꯅꯣ ꯈꯪꯗꯦ꯫ ꯅꯍꯥꯟꯈꯩꯅ ꯀꯩꯗꯧꯔ ꯂꯩꯕꯖꯥꯠꯅꯣ ꯈꯪꯗꯦꯅꯦ꯫ ꯄꯥꯕꯨꯡꯒꯤ ꯃꯅꯥꯛ ꯆꯠꯄ ꯁꯥꯔꯒ ꯀꯩꯅꯥ ꯃꯁꯛ ꯌꯦꯡꯉꯨꯁꯤꯔ ꯈꯪꯗꯦꯅꯦ ꯇꯧꯔꯤꯁꯦ꯫" ꯇꯤꯂꯣꯁꯨ ꯅꯣꯛ ꯅꯣꯛꯇꯅ ꯊꯣꯛꯈꯤ꯫ ꯃꯥꯁꯨ ꯐꯣꯟ ꯃꯦꯠꯂꯒ ꯐꯝꯍꯧꯏ꯫ ꯋꯥꯆꯦꯞ ꯆꯪꯉꯤ꯫ ꯉꯔꯥꯡꯗ ꯌꯦꯡꯗ꯭ꯔꯤꯕ ꯁ꯭ꯇꯦꯇꯁ ꯄꯔꯦꯡ ꯁꯥꯅ ꯊꯣꯔꯛꯏ꯫ ꯇꯥꯝꯅꯥꯒꯤꯁꯨ ꯌꯥꯎꯔꯝꯃꯤ꯫ ꯐꯣꯇꯣ ꯃꯁꯦꯟ ꯃꯔꯥꯡ ꯕ꯭ꯂꯔ ꯆꯠꯄ ꯁꯦꯜꯐꯤ ꯑꯃ ꯊꯥꯒꯠꯇꯨꯅ ꯂꯩꯔꯝꯃꯤ꯫ ꯃꯗꯨꯁꯨ ꯁꯣꯏꯗꯨꯅ ꯊꯥꯒꯠꯈꯤꯕ ꯑꯣꯏꯔꯝꯒꯅꯤ꯫ ꯁ꯭ꯇꯦꯇꯁ ꯆꯪꯂꯒ ꯀꯦꯃꯦꯔꯥ ꯆꯪꯉꯨꯕ ꯁꯣꯏꯗꯅ ꯑꯣꯏꯔꯝꯒꯅꯤ꯫ ꯅꯣꯛꯏ ꯐꯣꯇꯣꯗꯨ ꯎꯔꯒ, ꯃꯆꯤꯟꯈꯛ ꯂꯦꯡꯂꯒ ꯃꯈꯣꯜ ꯊꯣꯛꯍꯟꯗ꯫ ꯑꯗꯩ ꯀꯤꯁꯣꯔꯒꯤ ꯁ꯭ꯇꯦꯇꯁ ꯑꯃꯁꯨ ꯂꯩꯔꯝꯃꯤ꯫ ꯉꯁꯥꯏ ꯔꯦꯁꯇꯨꯔꯦꯟꯠ ꯂꯣꯝꯗ ꯆꯪꯈꯤꯕ ꯅꯨꯄꯤꯗꯨꯒ ꯀꯥꯞꯃꯤꯟꯅꯕ ꯐꯣꯇꯣꯅꯤ꯫ ꯅꯣꯛꯃꯤ ꯅꯣꯛꯃꯤ ꯅꯨꯄꯤꯁꯤꯒꯤ ꯃꯈ꯭ꯋꯥꯡꯗ ꯃꯈꯨꯠ ꯅꯥꯝꯃꯅ ꯀꯣꯜꯂꯒ ꯅꯨꯄꯤꯁꯤꯗ ꯂꯩꯁꯤꯜꯂꯒ ꯌꯦꯡꯂꯒ ꯀꯥꯞꯄ ꯐꯣꯇꯣꯅꯤ꯫ ꯅꯨꯄꯤꯗꯨꯅꯁꯨ ꯁꯦꯝ ꯅꯨꯄꯥꯁꯤꯗ ꯌꯦꯡꯂꯒ ꯅꯣꯛꯁꯤꯜꯂꯤ꯫ ꯀꯦꯞꯁꯟꯗꯅ, "Your smile melts my heart." ꯄꯥꯔꯨꯕꯗ ꯁ꯭ꯋꯥꯏ ꯂꯥꯎꯏ ꯀꯦꯞꯁꯟꯗꯣ꯫ ꯁ꯭ꯇꯦꯇꯁꯁꯨ ꯌꯦꯡꯂꯒ ꯂꯩꯔꯤꯉꯩ ꯁꯠ ꯆꯠꯈ꯭ꯔꯦ꯫ ꯍꯟꯖꯤꯟ ꯑꯃꯨꯛꯀ ꯆꯪꯉꯨꯕꯗꯗꯤ ꯎꯈꯤꯗ꯭ꯔꯦ, ꯀꯛꯊꯠꯂꯝꯗꯨꯅ ꯂꯩꯔꯝꯂꯦ꯫ ꯊꯥꯒꯠꯂꯝꯕꯒ ꯁꯠ ꯑꯗꯨꯝ ꯀꯛꯈ꯭ꯔꯦ꯫ ꯐꯤꯔꯦꯞꯄ ꯁ꯭ꯋꯥꯏ ꯂꯥꯎꯏ꯫ ꯄꯤꯁꯨꯝ ꯑꯅꯤ ꯅꯛꯁꯤꯟꯅꯩ꯫ ꯃꯆꯥꯅꯨꯄꯤ ꯑꯅꯥꯕꯗꯨꯅ ꯃꯉꯣꯟꯗ ꯅꯝꯁꯤꯜꯂꯒ ꯃꯥꯅ ꯀꯌꯥꯗ ꯅꯨꯡꯉꯥꯏꯔꯤꯕ꯫ ꯉꯥꯏꯍꯥꯛꯇꯁꯨ ꯃꯆꯥꯒꯤ ꯃꯅꯥꯛꯇ ꯂꯥꯛꯄ ꯁꯪꯗꯦ ꯍꯥꯏꯗꯨꯅꯗꯤ ꯂꯥꯛꯇꯦ꯫ ꯑꯗꯨꯒ ꯅꯨꯄꯤꯁꯤꯒ ꯎꯅꯕꯒꯤ ꯃꯇꯝꯗꯤ ꯂꯩꯕ꯭ꯔꯥ ꯍꯥꯏꯅ ꯃꯇꯣꯝꯇ ꯁꯥꯎꯖꯩ꯫ ꯇꯥꯝꯅꯥꯗꯅ ꯀꯔꯤꯒꯤ ꯅꯪꯅ ꯉꯥꯎꯁꯤꯟꯅꯩ ꯍꯥꯏꯗꯨꯅ ꯆꯩꯅꯤꯡꯂꯕꯁꯨ, ꯃꯥꯒꯤ ꯃꯤꯠꯇ ꯎꯗꯨꯅ ꯂꯥꯛꯈꯤꯕ ꯃꯌꯥꯝꯗꯨꯅꯁꯨ ꯃꯥ ꯀꯥꯡꯊꯣꯛꯂꯝꯗꯦ꯫ ꯇꯥꯝꯅꯥ ꯃꯁꯥꯅ ꯍꯥꯏꯅꯤꯡꯗꯕ ꯋꯥꯗ ꯃꯥꯅ ꯅꯝꯗꯨꯅ ꯍꯥꯏꯍꯟꯕꯁꯨ ꯄꯥꯝꯂꯝꯗꯦ꯫ ꯇꯞꯂꯤ ꯇꯞꯂꯤ ꯃꯇꯣꯝꯇ ꯁꯣꯟꯖꯈꯤ, ꯃꯆꯤꯟꯁꯨ ꯂꯦꯡꯉꯨꯕ ꯇꯧꯗ꯫ "ꯍꯥꯏꯅꯤꯡꯗꯦ, ꯇꯛꯁꯤꯟꯅꯤꯡꯗꯦ꯫ ꯅꯪꯒꯤ ꯀꯔꯤ ꯑꯋꯥꯠꯄ ꯂꯩꯕꯅꯣ? ꯑꯩꯅ ꯈꯪꯅꯤꯡꯂꯨꯔꯤꯕ ꯄꯥꯎꯈꯨꯝꯁꯤꯅ ꯃꯔꯝ ꯑꯣꯏꯔꯒ ꯅꯪꯉꯣꯟꯗ ꯈꯨꯗꯣꯡꯆꯥꯗꯕ ꯑꯃ ꯑꯣꯏꯍꯟꯕꯤꯈꯤꯕꯁꯨ ꯑꯩ ꯄꯥꯝꯗꯦ꯫ ꯑꯗꯨꯕꯨ ꯌꯥꯝ ꯆꯥꯎꯕ ꯀꯨꯝꯍꯩ ꯑꯃꯗꯤ ꯅꯪꯒꯤ ꯏꯃꯨꯡꯗ ꯇꯧꯔꯤ꯫ ꯑꯗꯨꯗ ꯅꯪ ꯅꯁꯥꯁꯨ ꯌꯥꯎꯔꯤ꯫" ꯑꯁꯨꯝ ꯃꯪꯂꯤꯉꯩ ꯚꯣꯏꯁ ꯃꯦꯁꯦꯖ ꯑꯃ ꯂꯥꯛꯏ꯫ ꯃꯈꯣꯜꯗꯨꯗ ꯋꯥꯈꯜ ꯂꯥꯛꯈꯤ꯫ ꯆꯪꯂꯨꯕꯗ ꯇꯥꯝꯅꯥꯒꯤ ꯑꯣꯏꯔꯝꯃꯤ꯫ ꯄ꯭ꯂꯦ ꯇꯧꯏ꯫ "ꯁꯦꯂꯨꯡꯕ, ꯃꯥꯏ ꯁ꯭ꯇꯦꯇꯁ ꯊꯥꯕ ꯑꯃꯗ ꯑꯩꯒꯤ ꯐꯣꯇꯣ ꯃꯌꯦꯛ ꯁꯦꯡꯗꯕ ꯌꯥꯝ ꯊꯤꯕ ꯑꯃ ꯊꯣꯛꯑꯒ ꯂꯩꯔꯦ꯫ ꯁꯤꯁꯦ ꯀꯃꯥꯏ ꯃꯨꯊꯠꯇꯣꯏꯅꯣ ꯑꯝꯇ ꯇꯥꯛꯂꯛꯑꯣ꯫ ꯍꯜꯂꯣ? ꯍꯜꯂꯣ ꯁꯦꯂꯨꯡꯕ, ꯇꯥꯔꯗꯤ ꯁꯠ ꯁꯠ ꯍꯥꯏꯔꯛꯑꯣ꯫" ꯄꯨꯟꯁꯤ ꯑꯃꯒꯤ ꯊꯥꯖꯗꯕ ꯇꯥꯡꯀꯛꯇ ꯊꯦꯡꯅꯅꯤ ꯈꯟꯅ ꯊꯦꯡꯅꯔꯨꯔꯦ ꯂꯝꯍꯦꯟꯕꯤ ꯂꯝꯆꯠꯇꯣ꯫ ꯋꯥꯏ ꯆꯤꯟꯕ ꯈꯣꯟꯖꯦꯜꯗꯣ ꯃꯤꯠꯃꯥꯡꯗꯒꯤ ꯃꯃꯤ ꯁꯥꯝꯈꯤꯕ ꯃꯇꯝꯗ, ꯅꯥꯞꯄꯗꯒꯤ ꯇꯥꯝꯈꯤꯕ ꯃꯤꯀꯨꯞꯇ ꯅꯤꯡꯁꯤꯡꯂꯛꯀꯗ꯭ꯔꯥ ꯅꯠꯇ꯭ꯔꯒ ꯅꯨꯡꯁꯤꯔꯛꯀꯗ꯭ꯔꯥ ꯍꯪꯕ ꯌꯥꯕ ꯋꯥꯍꯪ ꯑꯃ ꯑꯣꯏꯔꯤ꯫ ꯋꯥꯏ ꯆꯤꯜꯂꯤ, ꯏꯁꯧ ꯃꯇꯣꯝꯇꯃꯛ ꯄꯪꯂꯥꯡꯗ ꯂꯥꯡꯖꯔꯕꯁꯨ ꯃꯥꯒꯤ ꯃꯇꯦꯡ ꯄꯥꯡꯅꯤꯡꯂꯨꯏ꯫ ꯃꯥꯅ ꯂꯣꯠꯄ ꯑꯔꯣꯠꯄꯗꯨꯁꯨ ꯐꯥꯛꯇꯨꯅ ꯌꯦꯡꯅꯤꯡꯂꯨꯏ꯫ ꯃꯤꯅꯨꯡꯁꯤꯅꯤ ꯈꯜꯂꯤꯕ ꯏꯍꯨꯜ ꯑꯗꯣ ꯑꯣꯏꯔꯝꯕ ꯌꯥꯏ ꯃꯔꯤ ꯑꯃ꯫ ꯀꯔꯤ ꯃꯔꯤ? ꯀꯔꯝ ꯇꯧꯕ ꯃꯔꯤ? ꯂꯩꯔꯤ ꯃꯔꯤ ꯑꯃ, ꯁꯟꯗꯣꯛꯂꯒ ꯇꯥꯛꯂꯨꯕꯗ ꯍꯩꯔꯣꯏꯗꯧꯕ, ꯊꯃꯣꯏꯅꯗꯤ ꯈꯪꯕ ꯉꯝꯕ ꯃꯔꯤ ꯑꯃ꯫ ꯑꯗꯨꯕꯨ ꯀꯔꯤꯒꯨꯝꯕꯗꯁꯨ ꯊꯃꯣꯏ ꯃꯥꯅꯁꯨ ꯇꯛꯆꯕ, ꯈꯥꯡꯖꯕ ꯉꯝꯗꯕ ꯃꯔꯤ ꯑꯃ ꯂꯩ꯫ ꯐꯥꯎꯈꯤꯕꯗꯤ ꯀꯨꯏꯔꯕ, ꯇꯛꯂꯨꯕꯗꯤ ꯍꯩꯇꯕ꯫ ꯁ꯭ꯇꯦꯇꯨꯁ ꯍꯥꯏꯔꯛꯄꯗꯨꯗ ꯀꯔꯤꯅꯣ ꯚꯥꯞꯇꯤ ꯉꯥꯏꯍꯥꯛ ꯍꯦꯛ ꯉꯛꯎꯏ, ꯉꯥꯎꯔꯨꯏ꯫ ꯁꯠ ꯋꯥꯈꯜ ꯇꯥꯕ ꯉꯝꯂꯨꯗꯕꯅ ꯇꯥꯝꯅꯥꯒꯤ ꯖꯥꯠ ꯖꯥꯠ ꯂꯣꯜꯂꯛꯄ ꯂꯣꯟꯁꯦ ꯑꯃꯨꯛꯃꯨꯛ ꯐꯤꯔꯦꯞꯄꯗꯤ ꯋꯥꯈꯜ ꯃꯥꯡꯂꯤ ꯄꯣꯠꯅꯤ꯫ ꯑꯃꯨꯛꯃꯨꯛꯁꯨ ꯂꯨꯅ ꯈꯜꯂꯨꯔꯒ ꯏꯔꯥꯏ ꯂꯥꯏꯕ ꯑꯣꯏꯔꯝꯃꯤ꯫ ꯑꯗꯨꯒ ꯑꯃꯨꯛꯅ ꯁꯨꯈꯪ ꯈꯪꯕ ꯉꯝꯗꯕꯁꯨ ꯀꯌꯥꯅꯤ꯫ ꯔꯤꯄ꯭ꯂꯥꯏ ꯍꯜꯂꯤ ꯃꯥꯁꯨ ꯚꯣꯏꯁꯇ꯫ "ꯀꯩ ꯍꯥꯏꯅꯣ?" ꯇꯥꯝꯅꯥ ꯑꯃꯨꯛꯁꯨ ꯚꯣꯏꯁ SMSꯇ꯫ "ꯑꯁ, ꯃꯁꯤꯒꯤ ꯁꯟꯁꯤꯅ ꯃꯔꯣꯜ ꯑꯃꯀꯣ꯫ ꯁ꯭ꯇꯦꯇꯨꯁꯇ ꯑꯩꯅ ꯑꯩꯒꯤ ꯃꯁꯦꯟ ꯃꯔꯥꯡ ꯆꯠꯄ ꯑꯊꯤꯕ ꯐꯣꯇꯣ ꯑꯃ ꯊꯣꯛꯏꯁꯦ ꯍꯥꯏꯕ!" ꯋꯥꯈꯜ ꯁꯠ ꯂꯥꯛꯈ꯭ꯔꯦ꯫ ꯇꯨꯃꯤꯟꯅ ꯅꯣꯛꯄ ꯍꯧꯔꯛꯏ꯫ ꯃꯈꯣꯜ ꯈꯤꯇꯪ ꯊꯣꯛꯈ꯭ꯔꯦ꯫ ꯑꯗꯨꯕꯨ ꯄꯨꯝꯅꯃꯛ ꯊꯤꯟꯒꯠꯂꯒ ꯀꯣꯜ ꯑꯣꯏꯅ ꯇꯧꯁꯤꯜꯂꯝꯃꯤ꯫ ꯔꯤꯡꯗꯨ ꯆꯠꯈꯤꯕ꯭ꯔꯒ ꯈꯪꯍꯧꯗ꯭ꯔꯦ꯫ ꯄꯥꯏꯔꯛꯄꯅ ꯍꯥꯜꯂꯤ꯫ ꯍꯜꯂꯣꯒ ꯍꯥꯏꯔꯛꯇ꯭ꯔꯤꯉꯩꯗ ꯚꯥꯞ ꯇꯥꯅꯕ ꯁꯟꯗꯣꯛꯂꯒ ꯑꯃꯨꯛꯁꯨ ꯇꯥꯛꯇꯣꯏ ꯍꯣꯠꯅꯔꯛꯏ꯫ "ꯁ꯭ꯇꯦꯇꯨꯁ ꯍꯥꯏꯕ꯭ꯔꯥ ꯑꯃ ꯊꯣꯛꯄꯅꯦ, ꯅꯪ ꯈꯪꯗ꯭ꯔꯣ? ꯉꯍꯥꯟ ꯅꯪꯅ ꯅꯨꯃꯤꯠ ꯌꯦꯛꯄ ꯐꯣꯇꯣ ꯑꯃ ꯊꯥꯒꯠꯂꯛꯄꯗꯣ?" "ꯁ꯭ꯇꯦꯇꯁ ꯍꯥꯏꯅ ꯍꯥꯏꯒꯗꯕ꯫ ꯁ꯭ꯇꯦꯇꯨꯁ ꯑꯕꯨ ꯀꯩꯅꯣ? ꯑꯗꯨꯗꯤ ꯉꯥꯎ ꯇꯥꯕ꯫ ONE ꯍꯥꯏꯕ ꯋꯥꯍꯩꯁꯦ ꯑꯣꯅꯦ ꯍꯥꯏꯗꯅ ꯄꯥꯔꯛꯑꯦ ꯍꯥꯏꯗꯣ ꯍꯦꯛ ꯅꯤꯡꯁꯤꯡꯉꯤꯗ ꯃꯖꯥꯏꯕꯦꯝꯃ꯫ ꯗꯤꯂꯦꯠ ꯇꯧꯔꯨꯅꯨ꯫ ꯑꯩꯅ ꯈꯛ ꯎꯕꯗꯣ ꯑꯇꯣꯞꯄꯅ ꯎꯕꯁꯨ ꯅꯠꯇꯦ꯫ ꯐꯖꯕ ꯈꯛ ꯄꯣꯁ ꯇꯧꯔꯒ ꯀꯥꯞꯄ ꯐꯣꯇꯣꯗꯨꯇꯪ ꯁ꯭ꯇꯦꯇꯁ ꯊꯝꯅꯤ ꯍꯥꯏꯕ ꯂꯩꯄꯣꯠꯇꯦ꯫ ꯑꯊꯤꯕꯁꯨ ꯈꯔ ꯊꯝꯃꯨꯗꯅ꯫" "ꯌꯥꯔꯣꯏ, ꯊꯨꯅ ꯍꯥꯏꯔꯛꯑꯣ꯫ ꯀꯃꯥꯏꯅ ꯃꯨꯊꯠꯀꯦꯕ?" "ꯑꯩ ꯈꯪꯗꯦ꯫ ꯁꯨꯝꯕꯗ ꯃꯇꯝ ꯌꯥꯝ ꯃꯥꯡꯍꯜꯂꯛꯀꯅꯨ꯫ ꯑꯩ ꯉꯥꯛꯇ ꯄꯣꯊꯥꯒꯦ꯫" ꯍꯥꯏꯔꯒ ꯀꯣꯜꯗꯨ ꯁꯠ ꯀꯛꯊꯠꯂꯤ꯫ ꯑꯗꯨꯒ ꯑꯃꯨꯛꯁꯨ ꯍꯟꯖꯤꯟꯅ ꯇꯨꯃꯤꯟꯅ ꯅꯣꯛꯏ꯫ ꯁ꯭ꯇꯦꯇꯁꯇꯨꯗ ꯑꯃꯨꯛꯀꯁꯨ ꯆꯪꯁꯤꯜꯂꯒ ꯌꯦꯡꯉꯤ꯫ ꯐꯣꯇꯣꯗꯨꯗ ꯃꯈꯨꯠꯅ ꯐꯥꯗꯨꯅ ꯌꯦꯡꯂꯤ꯫ ꯑꯗꯨꯒ ꯑꯃꯨꯛꯁꯨ ꯍꯟꯖꯤꯟꯅ ꯅꯣꯛꯏ꯫ ꯉꯥꯏꯍꯥꯛ ꯅꯣꯛꯂꯕꯁꯨ ꯀꯤꯁꯣꯔꯒꯤ ꯁ꯭ꯇꯦꯇꯁꯇꯨ ꯅꯤꯡꯁꯤꯡꯉꯛꯄꯗ ꯅꯣꯛꯄ ꯍꯟꯖꯤꯟꯈꯤ꯫ ꯃꯆꯥꯒꯤ ꯃꯑꯣꯡꯒ ꯃꯄꯥꯒꯤ ꯃꯑꯣꯡꯒ ꯑꯅꯤꯁꯤꯗ ꯃꯊꯧ ꯅꯠꯂꯨꯗ꯭ꯔꯕꯁꯨ ꯈꯤꯇꯪꯗꯤ ꯁꯥꯎꯅꯤꯡꯕ ꯐꯥꯎꯔꯝꯃꯤ꯫ ꯑꯃꯅ ꯃꯄꯥꯕꯨ ꯂꯥꯏ ꯂꯥꯠꯇꯧꯅ ꯂꯥꯠꯆꯕꯅꯤ, ꯑꯗꯨꯒ ꯑꯃꯅ ꯃꯆꯥꯕꯨ ꯊꯕꯛ ꯆꯤꯟꯕꯒꯤ ꯅꯃꯥꯗ ꯅꯣꯡꯃꯇ ꯐꯥꯎꯗ ꯍꯦꯛ ꯃꯆꯥꯒꯤ ꯃꯅꯥꯛꯇ ꯂꯥꯛꯇꯕꯅꯤ꯫ ꯑꯁꯣꯝꯗꯅ ꯍꯣꯇꯦꯜꯗ ꯃꯥꯒꯤ ꯃꯌꯨꯝꯒꯨꯝ ꯅꯨꯄꯤꯗꯨꯒ ꯀꯌꯥꯝ ꯅꯨꯡꯉꯥꯏꯅ ꯂꯩꯔꯤꯕꯅꯣ꯫ ꯁꯣꯝꯗꯅ ꯃꯆꯥꯅꯨꯄꯤꯕꯨꯅ ꯁꯦꯟꯅꯅꯕ ꯃꯤ ꯅꯦꯛꯊꯣꯛꯂꯒ ꯊꯝꯈ꯭ꯔꯦ꯫ ꯏꯅꯧ ꯅꯧꯕ ꯀꯄꯜ ꯂꯥꯏꯐ ꯑꯃꯗ ꯇꯥꯎꯔꯤꯉꯩ ꯅꯨꯡꯁꯤꯕ ꯃꯆꯥꯗꯣ ꯈꯤꯇꯪ ꯂꯥꯏꯊꯣꯛꯄ ꯃꯥꯟꯕꯒꯤ ꯃꯃꯤ ꯑꯃ ꯇꯥꯔꯤꯕ꯭ꯔꯥ? ꯋꯥꯈꯜ ꯑꯃꯗ ꯂꯨꯞꯁꯤꯜꯂꯒ ꯂꯩꯈ꯭ꯔꯕꯗꯤ ꯅꯨꯃꯤꯠ ꯆꯨꯞꯄ ꯑꯃ ꯌꯨꯡꯗꯨꯅ ꯂꯩꯕ ꯉꯝꯕꯅꯤ꯫ ꯄꯨꯡ ꯍꯧꯈꯤꯕ ꯈꯪꯍꯧꯗꯦ ꯍꯥꯏꯕꯗꯨꯅꯤ꯫ ꯃꯄꯥꯒꯤ ꯒꯥꯔꯤ ꯊꯧꯖꯤꯜꯂꯛꯄ ꯎꯕꯗ ꯈꯨꯗꯥꯡ ꯘꯔꯤꯗ ꯄꯨꯡ ꯌꯦꯡꯉꯤ꯫ ꯊꯦꯡꯂꯝꯂꯦ, 6 ꯇꯥꯒꯗꯧꯔꯝꯂꯦ꯫ ꯒꯥꯔꯤꯅ ꯒꯔꯥꯖꯇ ꯊꯧꯖꯤꯜꯂꯝꯃꯒ ꯀꯥꯈꯠꯂꯛꯏ ꯃꯄꯥꯗꯨꯁꯨ꯫ ꯃꯆꯥꯅꯨꯄꯥꯅ ꯐꯝꯂꯤꯗꯨꯒꯤ ꯅꯥꯛꯇ ꯉꯦꯛ ꯐꯝꯖꯤꯜꯂꯛꯏ꯫ ꯐꯤꯔꯦꯞꯄꯅ, "ꯀꯔꯝꯕ ꯅꯃꯥꯟꯅꯕꯅꯣ ꯍꯅꯨꯊꯪꯗ ꯅꯨꯄꯤ ꯆꯦꯜꯂꯛꯏꯗꯨꯅ?" "ꯏꯃꯥꯟꯅꯕ ꯅꯠꯇꯦꯗ, ꯍꯣꯝ ꯃꯤꯅꯤꯁꯇꯔꯗꯨ ꯅꯨꯄꯤ ꯑꯃ ꯄꯨꯔꯛꯏ꯫ ꯄꯨꯔꯛꯏꯕ ꯅꯨꯄꯤꯗꯨꯅ ꯏꯃꯥꯟꯅꯕꯤꯒꯤ ꯃꯆꯥꯅꯤ꯫ ꯀꯦꯔꯦꯂꯥꯗ ꯃꯦꯅꯦꯖꯔ ꯑꯣꯏꯅ ꯂꯩꯕꯅꯤ꯫ ꯃꯅꯤꯄꯨꯔꯗ ꯉꯔꯥꯡ ꯊꯣꯔꯛꯄꯒ ꯑꯗꯨꯝ ꯆꯦꯟꯈ꯭ꯔ ꯃꯥꯜꯂꯦꯗꯅ ꯍꯣꯝ ꯃꯤꯅꯤꯁꯇꯔꯗ꯫ ꯃꯄꯥꯗꯨꯁꯨ ꯁꯥꯎꯕꯗ ꯂꯣꯏꯔꯦ꯫ ꯃꯔꯦꯡ ꯃꯃꯥꯟꯅꯕꯁꯨ ꯅꯠꯇꯦ, ꯍꯅꯨꯕꯗ ꯆꯦꯜꯂꯦꯅ꯫" ꯁ꯭ꯇꯦꯇꯁꯇꯨꯒꯤ ꯃꯔꯝ ꯈꯪꯂꯦ ꯐꯤꯔꯦꯞꯄ꯫ "ꯀꯃꯥꯏꯅ ꯆꯦꯜꯂꯤꯖꯥꯠꯅꯣ? ꯍꯣꯝ ꯃꯤꯅꯤꯁꯇꯔꯗꯨ ꯀꯌꯥꯝ ꯄꯥꯝꯃꯨꯔꯖꯥꯠꯅꯣ ꯃꯥꯗꯤ? ꯍꯌꯦꯡ ꯍꯪꯆꯤꯠꯇ ꯉꯥꯏꯔꯦ ꯈꯨ ꯃꯅꯨꯡꯗ ꯍꯤꯞꯄꯗꯧꯕ꯫ ꯑꯗꯨꯒ ꯅꯨꯄꯤ ꯑꯃꯨꯛ ꯊꯤꯅꯤꯡꯉꯤꯕꯅꯤꯅꯦ꯫ ꯑꯗꯨꯒ ꯑꯗꯨꯛ ꯑꯉꯥꯡ ꯑꯣꯏꯕ ꯃꯥꯅ ꯁꯤꯗꯧ ꯀꯨꯏꯗ꯭ꯔꯕ ꯅꯨꯄꯥꯗꯣ ꯀꯌꯥꯝ ꯄꯥꯝꯃꯦ ꯍꯥꯏꯒꯦ? ꯃꯁꯛ ꯃꯇꯧꯒꯗꯣ ꯅꯥꯞꯄꯅꯤ꯫ ꯌꯥꯝꯅ ꯑꯍꯜꯃꯛꯁꯨ ꯑꯣꯏꯗꯕꯅꯤ꯫ ꯑꯗꯨꯒ ꯁꯦꯜ ꯅꯨꯡꯁꯨ ꯈꯔ ꯊꯥꯗꯔꯝꯅꯤ ꯑꯗꯨꯅꯅꯤ꯫ ꯍꯧꯖꯤꯛꯀꯥꯟꯁꯤꯅ ꯅꯨꯄꯥꯁꯨ ꯅꯨꯄꯤꯁꯨ ꯃꯅꯤ ꯔꯤꯆꯇ ꯉꯥꯛꯇ ꯊꯃꯣꯏ ꯄꯤꯅꯔꯦ꯫ ꯅꯪꯗꯤ ꯃꯅꯤꯁꯨ ꯁꯛꯁꯨ ꯊꯃꯣꯏꯁꯨ ꯔꯤꯆ ꯑꯣꯏꯕꯅꯤ꯫ ꯑꯃꯣꯝ ꯑꯃꯠꯇ ꯀꯦꯜꯂꯛꯇ꯭ꯔꯤꯁꯤꯅ ꯀꯝꯗꯧꯕ?" ꯐꯤꯔꯦꯞꯄ ꯁꯣꯔ ꯆꯤꯡꯈꯠꯂꯒ ꯃꯄꯥꯗ ꯆꯩꯔꯛꯏ꯫ "ꯌꯦꯛꯅꯕꯁꯤ ꯉꯥꯏꯍꯦ꯫ ꯑꯩꯁꯨꯅꯦ ꯅꯨꯄꯤꯗꯣ ꯊꯃꯣꯏ ꯔꯤꯆ ꯑꯣꯏꯕ ꯄꯥꯝꯕ꯫ ꯌꯥꯔꯦ ꯌꯥꯔꯦ, ꯋꯥꯈꯜ ꯈꯟꯕꯒꯤ ꯃꯇꯝ ꯑꯣꯏꯔꯦꯀꯣ꯫ ꯑꯗꯣ ꯑꯇꯩ ꯂꯥꯏꯔꯤ, ꯅꯪꯕꯨ ꯇꯥꯝꯅꯥꯗꯣ ꯁꯣꯝꯗ ꯑꯃꯨꯛꯇ ꯄꯨꯔꯛꯎꯅꯦ꯫ ꯎꯅꯤꯡꯉꯤꯅꯦ꯫ ꯅꯨꯡꯁꯤꯅꯦ ꯑꯩ ꯑꯗꯨꯒꯤ ꯑꯉꯥꯡꯗꯣ꯫" ꯐꯤꯔꯦꯞꯄ ꯃꯄꯥꯒꯤ ꯋꯥꯗꯣ ꯁꯤꯔꯤꯌꯁ ꯑꯣꯏꯅ ꯂꯧꯁꯤꯟꯗꯨꯅ, "ꯍꯌꯦꯡ ꯅꯠꯇ꯭ꯔꯒ ꯍꯪꯆꯤꯠꯀꯨꯝꯕ ꯄꯨꯔꯛꯀꯦ ꯄꯥꯕꯨꯡ꯫ ꯌꯥꯝ ꯐꯒꯠꯂꯦꯗ, ꯚꯥꯏꯇꯥꯃꯤꯟ ꯉꯥꯛꯇ ꯊꯥꯔꯕꯅꯤꯅ꯫" "ꯀꯩꯕꯣ?" ꯇꯤꯂꯣꯅ ꯏꯃꯨꯡ ꯃꯥꯡꯒꯣꯜ ꯋꯥꯏ ꯁꯤꯜꯂꯛꯄꯗꯨꯗ ꯃꯄꯥ ꯃꯆꯥꯗꯣ ꯍꯧꯒꯠꯂꯛꯇꯨꯅ ꯏꯃꯨꯡꯗ ꯆꯪꯈ꯭ꯔꯦ꯫ ꯋꯥꯔꯤ ꯃꯈꯥ ꯁꯥꯡꯊꯔꯝꯗ꯭ꯔꯦ꯫ ꯁꯣꯝꯗꯁꯨ ꯍꯣꯝ ꯃꯤꯅꯤꯁꯇꯔꯅ ꯅꯨꯄꯤ ꯄꯨꯔꯛꯄꯒꯤ ꯀ꯭ꯋꯥꯔꯇꯔꯗꯨ ꯃꯔꯥꯡ ꯃꯔꯥꯡ ꯂꯥꯡꯅꯔꯝꯃꯤ꯫ ꯃꯦꯗꯥꯝ ꯑꯃ ꯄꯨꯔꯛꯑꯦ ꯍꯥꯏꯗꯨꯅ ꯀꯃꯤꯇꯤ ꯃꯌꯥꯝꯗꯨꯁꯨ ꯍꯔꯥꯎꯅꯔꯝꯃꯤ꯫ ꯃꯌꯥꯝꯗꯨꯒꯤ ꯃꯔꯛꯇ ꯀꯣꯀꯤꯂꯥꯁꯨ ꯌꯥꯎꯔꯝꯃꯤ꯫ ꯀꯣꯀꯤꯂꯥꯅ, "ꯐꯔꯦ ꯍꯥꯏꯔꯤꯕꯅꯤ꯫ ꯑꯩꯗꯤ ꯉꯍꯥꯟꯅ ꯊꯤꯍꯟꯅꯤꯡꯉꯕꯅꯤ, ꯑꯗꯨꯕꯨ ꯎꯄꯥꯏ ꯂꯩꯇꯕ꯫ ꯃꯥꯅ ꯁꯤꯀꯥꯡ ꯈꯥꯡꯉꯒ ꯌꯥꯗꯕꯅꯤꯅ꯫ ꯁꯤꯁꯨ ꯑꯩꯈꯣꯏ ꯃꯌꯥꯝ ꯆꯪꯗꯅ ꯅꯝꯗꯅ ꯄꯤꯕꯅꯤ꯫" ꯑꯍꯜ ꯑꯃꯅ, "ꯐꯔꯦꯗ, ꯄꯥꯈ꯭ꯔꯥ ꯍꯥꯏꯕꯁꯦ ꯌꯥꯝꯅ ꯇꯣꯟꯈ꯭ꯔꯕ ꯖꯥꯠꯅꯤꯗ꯫ ꯁꯤꯃ ꯋꯥꯠꯂꯦ ꯍꯥꯏꯕꯗ ꯃꯇꯣꯝꯇꯅꯤ꯫ ꯉꯥꯏꯍꯥꯛ ꯋꯥꯈꯜ ꯅꯨꯡꯉꯥꯏꯇꯕꯗ ꯋꯥꯈꯜ ꯆꯥꯎꯊꯣꯛꯅꯕ ꯋꯥ ꯍꯥꯏꯕꯤꯅꯕ ꯂꯩꯇꯕꯅꯤ꯫ ꯍꯌꯦꯡ ꯇꯞꯅ ꯇꯞꯅ ꯃꯥꯏ ꯅꯨꯡꯁꯤꯖꯔꯛꯁꯅꯤꯗ꯫ ꯅꯨꯄꯤ ꯂꯩꯅ ꯂꯩꯅ ꯂꯣꯟꯕꯁꯨ ꯅꯠꯇꯦ꯫ ꯈꯔ ꯅꯨꯡꯁꯤꯗꯕ ꯃꯤꯅꯇꯕꯨ ꯀꯜꯂꯛꯇꯅ ꯐꯠꯇꯕ ꯄꯨꯊꯣꯛꯅꯕ ꯍꯥꯏꯔꯛꯀꯅꯤ꯫" ꯀꯣꯀꯤꯂꯥꯅ, "ꯑꯗꯨꯅꯤ, ꯁꯣꯁꯤꯌꯦꯜ ꯃꯦꯗꯤꯌꯥꯒꯤ ꯃꯇꯝꯅꯤꯅ ꯍꯦꯛꯇ ꯄꯥꯎ ꯌꯧꯅꯔꯛꯇꯧꯔꯤꯅꯤ꯫ ꯍꯅꯨꯊꯪꯗ ꯅꯨꯄꯤ ꯂꯧꯔꯦ, ꯑꯗꯨ ꯇꯧꯔꯦ ꯍꯥꯏꯗꯅ ꯂꯣꯟꯅ ꯊꯨꯝꯅ ꯑꯩꯈꯣꯏꯅ ꯂꯣꯏꯁꯤꯟꯒꯦ ꯍꯥꯏꯕꯁꯨ ꯌꯥꯗꯧꯕ ꯅꯠꯇꯦ꯫" ꯑꯃꯅ ꯑꯃꯨꯛ, "ꯈꯔ ꯇꯥꯔꯒ ꯈꯔ ꯑꯃꯨꯛ ꯇꯥꯁꯤꯟꯅꯗꯕ ꯍꯥꯏꯕꯗꯨꯅꯤ꯫" ꯆꯦꯜꯂꯛꯂꯤꯕ ꯅꯨꯄꯤꯗꯨꯁꯨ ꯑꯇꯥꯡꯕ ꯑꯅꯥꯟꯕ ꯐꯤꯔꯣꯜ ꯆꯥꯔꯣꯜꯒ ꯁꯦꯠꯍꯟꯗꯅ ꯃꯌꯥꯝ ꯆꯪꯗꯅ ꯃꯦꯗꯥꯝ ꯃꯦꯗꯥꯝ ꯍꯥꯏꯗꯅ ꯌꯣꯝꯁꯤꯟꯈꯤꯕꯅ ꯑꯃꯨꯛꯀ ꯍꯦꯟꯅ ꯍꯔꯥꯎꯕꯅ ꯂꯣꯏꯈ꯭ꯔꯦ꯫ ꯉꯁꯥꯏꯋꯥꯏꯗꯤ ꯃꯄꯥꯝꯒꯤ ꯃꯤꯑꯣꯏꯁꯤꯡꯅ ꯍꯅꯨꯕꯗ ꯂꯩ ꯍꯥꯏꯅ ꯂꯧꯊꯣꯛꯄ ꯂꯥꯛꯑꯝꯕꯅꯤ꯫ ꯃꯌꯥꯝꯅ ꯉꯥꯡꯂꯝꯕ ꯃꯌꯥꯝꯗꯨꯅ ꯕꯤꯠ ꯈꯪꯇꯦꯛ ꯇꯦꯛꯂꯨꯕꯗꯣ, ꯁꯤꯗ ꯂꯩꯔꯤꯕ ꯃꯌꯥꯝꯁꯤꯡꯗꯨꯅ ꯃꯦꯗꯥꯝ ꯃꯦꯗꯥꯝ ꯍꯥꯏꯗꯅ ꯁꯅꯥ ꯀꯣꯅꯨꯡꯒꯤ ꯂꯩꯃꯥꯏꯒꯨꯝ ꯂꯥꯠꯈꯤꯕꯗꯨꯗ ꯍꯔꯥꯎꯕꯅ ꯂꯣꯏꯈ꯭ꯔꯦ꯫ ꯀꯤꯁꯣꯔ ꯆꯪꯁꯤꯜꯂꯛꯏ ꯀꯥꯗꯨꯗ꯫ ꯃꯍꯤꯂꯥ ꯃꯦꯝꯕꯔ ꯅꯨꯄꯤ ꯃꯌꯥꯝꯁꯤꯡꯗꯨꯁꯨ ꯏꯔꯥꯡꯕꯨ ꯃꯣꯏꯅ ꯍꯦꯟꯈ꯭ꯔꯦ꯫ "ꯁꯥꯔꯁꯦ ꯃꯦꯗꯥꯝ ꯎꯗ꯭ꯔꯗꯤ ꯂꯩꯕ ꯉꯝꯗ꯭ꯔ ꯃꯥꯜꯂꯦ, ꯁꯠ ꯍꯦꯛꯇ ꯄꯥꯏꯁꯤꯜꯂꯛꯏ꯫ ꯑꯩꯈꯣꯏꯒ ꯉꯥꯛ ꯂꯩꯃꯤꯟꯅꯖꯒꯦ꯫" ꯀꯤꯁꯣꯔ ꯅꯣꯛꯃꯤ ꯅꯣꯛꯃꯤ ꯇꯧꯗꯨꯅ ꯂꯩꯈ꯭ꯔꯦ꯫ ꯄꯥꯈꯪ ꯃꯆꯥꯅ ꯅꯨꯄꯤ ꯆꯦꯜꯂꯛꯄꯗ ꯏꯀꯥꯏꯕꯒꯨꯝꯅꯤ꯫ "ꯅꯠꯇꯦꯗ ꯏꯇꯩꯃ, ꯐꯨꯔꯤꯠ ꯑꯃꯠꯇ ꯍꯣꯡꯗꯣꯛꯀꯦꯅ ꯆꯪꯉꯛꯄꯅꯤ꯫" ꯃꯌꯥꯝꯁꯤꯡꯗꯨꯁꯨ ꯍꯧꯒꯠꯅꯔꯛꯂꯒ, "ꯐꯔꯦ ꯐꯔꯦ, ꯉꯁꯥꯏꯗꯩꯁꯨ ꯋꯥꯔꯤ ꯁꯥꯟꯅꯔꯝꯈꯤꯔꯣꯏ, ꯉꯥꯏꯍꯥꯛ ꯁꯥꯟꯅꯕꯤꯔꯣ꯫ ꯑꯩꯈꯣꯏꯁꯨ ꯉꯥꯏꯍꯥꯛ ꯂꯩꯔꯒ ꯑꯃꯨꯛ ꯆꯪꯉꯛꯑꯁꯤ꯫" ꯍꯥꯏꯅꯗꯨꯅ ꯍꯧꯒꯠꯅꯔꯛꯂꯒ ꯊꯣꯛꯈ꯭ꯔꯦ꯫ ꯂꯥꯏꯕꯤꯅ ꯀꯤꯁꯣꯔꯅ ꯂꯤꯠꯅꯕ ꯐꯨꯔꯤꯠꯇꯣ ꯎꯄꯨꯗꯒꯤ ꯃꯥꯅ ꯑꯣꯏꯅ ꯂꯧꯔꯒ ꯄꯤꯔꯛꯂꯝꯃꯤ꯫ ꯀꯤꯁꯣꯔꯅ ꯃꯈꯨꯠꯇꯨꯗ ꯇꯥꯞꯀ ꯄꯥꯏꯁꯤꯜꯂꯛꯂꯒ ꯑꯣꯏꯅꯩ ꯑꯅꯤꯗꯣ꯫ ꯂꯥꯏꯕꯤ ꯅꯨꯄꯥꯗꯨꯗ ꯀꯦꯁꯤꯟꯅꯔꯛꯏ꯫ "ꯊꯥꯗꯣꯛꯑꯣꯍꯦ, ꯅꯪ ꯍꯥꯛꯇꯛꯀꯤ ꯌꯨꯝꯗꯁꯨ ꯑꯩꯁꯦ ꯏꯟꯊꯣꯔꯛꯂꯕꯅꯤ꯫ ꯑꯩ ꯄꯨꯛꯅꯤꯡ ꯌꯥꯝ ꯅꯨꯡꯁꯤꯔꯤ꯫ ꯃꯌꯥꯝ ꯂꯩꯕꯩ ꯀꯞꯄ ꯌꯥꯗꯕꯩ ꯀꯞꯇ꯭ꯔꯕꯅꯤ꯫" ꯍꯥꯏꯔꯒ ꯃꯄꯤꯗꯨ ꯇꯞ ꯇꯥꯈꯤꯕꯗꯣ ꯀꯤꯁꯣꯔꯅ ꯈꯖꯥꯏ ꯌꯧꯐꯥꯠꯇ꯭ꯔꯤꯉꯩ ꯇꯩꯊꯣꯛꯄꯤꯔꯛꯏ꯫ "ꯑꯩꯅ ꯅꯪ ꯁꯤꯗ ꯄꯨꯔꯛꯏꯁꯦ ꯁꯨꯃꯥꯏꯅ ꯀꯞꯍꯟꯒꯦꯅ ꯅꯠꯇꯦ꯫ ꯑꯩꯒꯤ ꯂꯩꯔꯤꯕ ꯃꯌꯥꯝꯁꯦ ꯅꯪꯒꯤ ꯉꯥꯛꯇꯅꯤ꯫ ꯄꯨꯝꯅꯃꯛ ꯅꯪꯒꯤꯅꯤ꯫ ꯌꯨꯝꯒꯤ ꯃꯤꯅ ꯏꯟꯊꯣꯔꯛꯂꯒ ꯀꯩꯗꯧꯔꯒꯦ? ꯑꯩꯅ ꯅꯪꯒꯤꯗꯤ ꯀꯩꯝꯇ ꯋꯥꯠꯍꯟꯗꯅ ꯊꯝꯗꯣꯏꯁꯤꯗꯤ꯫ ꯅꯪꯅ ꯁꯤꯃ ꯋꯥꯠꯂꯦ ꯍꯥꯏꯕꯗ ꯅꯪꯗ꯭ꯔꯤꯉꯩ ꯑꯩꯅ ꯂꯣꯏꯅ ꯄꯤꯒꯅꯤ꯫ ꯅꯪꯒ ꯂꯩꯃꯤꯟꯅꯅꯕ ꯑꯩ ꯃꯧ ꯑꯍꯜ ꯈꯔꯁꯨ ꯀꯧꯒꯦ꯫ ꯁꯤꯗ ꯆꯥꯅꯤꯡꯕ ꯆꯥꯔꯒ ꯅꯅꯤꯡ ꯇꯧꯅ ꯂꯩꯖꯧ꯫ ꯌꯨꯝꯒꯤ ꯃꯤꯑꯣꯏꯁꯤꯡꯁꯨ ꯅꯣꯏꯒꯤ ꯑꯋꯥꯠ ꯑꯄꯥ ꯈꯨꯗꯤꯡꯗ ꯑꯩꯅ ꯖ꯭ꯔꯣ ꯖ꯭ꯔꯣ ꯍꯩꯊꯕꯗ ꯅꯣꯡꯃꯗꯤ ꯅꯪꯒꯤ ꯅꯈꯣꯡꯗ ꯁꯣꯏꯗꯅ ꯇꯨꯔꯛꯈꯤꯅꯤ꯫" "ꯃꯇꯝꯗꯣ ꯉꯥꯏꯕꯗ ꯋꯥꯔꯦ ꯑꯩ꯫ ꯀꯌꯥꯝ ꯋꯥꯠꯂꯤꯒꯦ ꯑꯗꯨꯒꯤ ꯃꯇꯝꯗꯣ ꯂꯥꯛꯇꯧꯕ?" "ꯍꯌꯦꯡ ꯍꯪꯆꯤꯠꯇ ꯉꯥꯏꯔꯦ꯫ ꯑꯗꯣ ꯑꯩꯒꯤꯁꯨ ꯏꯆꯥꯅꯨꯄꯤ ꯑꯃ ꯂꯩꯔꯤ ꯍꯥꯏꯕꯗꯣ ꯅꯕꯥꯅꯤꯁꯨ ꯃꯁꯛ ꯈꯪꯅꯍꯟꯒꯦ꯫ ꯑꯗꯨꯕꯨ ꯅꯪꯒ ꯃꯥꯒ ꯀꯩꯁꯨ ꯂꯩꯃꯤꯟꯅꯍꯜꯂꯣꯏꯗ꯫ ꯑꯩ ꯂꯣꯏꯅ ꯈꯪꯉꯤ꯫ ꯑꯩꯅ ꯐꯅꯕ ꯂꯣꯏ ꯁꯤꯟꯒꯅꯤ꯫ ꯅꯪꯅ ꯍꯩꯅꯗꯕ ꯑꯃꯠꯇ ꯇꯧꯔꯣꯏ꯫" "ꯑꯗꯨꯕꯨꯗꯤ ꯑꯩꯁꯨ ꯈꯪꯉꯤ꯫ ꯑꯩꯅ ꯁꯥꯎꯅꯤꯡꯅꯕ ꯑꯃꯠꯇ ꯇꯧꯔꯣꯏ ꯍꯥꯏꯕ ꯑꯩ ꯂꯣꯏꯅ ꯈꯪꯉꯤ꯫ ꯑꯗꯨꯅꯕꯨ ꯍꯅꯨꯕ ꯑꯣꯏꯔꯁꯨ ꯅꯨꯡꯉꯥꯏꯔꯨꯔꯒꯦꯅ ꯂꯥꯛꯏꯁꯤꯅꯤ꯫" ꯀꯤꯁꯣꯔꯅ ꯐꯨꯔꯤꯠꯀ ꯂꯤꯠꯁꯤꯟꯕꯗꯣ ꯃꯥꯅ ꯃꯇꯦꯡ ꯄꯥꯡꯕꯤꯔꯛꯏ꯫ ꯃꯔꯩ ꯀꯣꯟ ꯀꯣꯟꯗꯨꯅ ꯅꯨꯄꯥ ꯁꯨꯝꯕꯁꯨ ꯍꯩꯈ꯭ꯔꯕꯅꯤ꯫ ꯑꯃꯗꯨꯁꯨ ꯇꯒꯠ ꯇꯒꯠ ꯇꯦꯛꯄꯤ ꯂꯩꯁꯥꯕꯤ ꯑꯃꯅ ꯃꯥꯒꯤ ꯅꯨꯄꯤ ꯑꯣꯏꯕꯒꯤ ꯌꯛ ꯂꯥꯎꯕ ꯄꯥꯈꯪꯒꯨꯝꯅ ꯋꯥꯈꯜ ꯖꯔ ꯅꯍꯥ ꯑꯣꯏꯊꯣꯛꯈꯤ꯫ "ꯁꯤꯗ ꯉꯥꯛ ꯂꯩꯔꯝꯃꯣ, ꯑꯩ ꯃꯄꯥꯟꯗ ꯃꯌꯥꯝ ꯇꯤꯜꯂꯤꯁꯤꯗ ꯉꯥꯛꯇꯪ ꯊꯣꯛꯎꯈꯤꯒꯦ꯫ ꯀꯤꯔꯁꯨ ꯍꯩꯅꯗ꯭ꯔꯁꯨ ꯏꯇꯩꯃꯍꯣꯏ ꯊꯥꯖꯤꯜꯂꯛꯀꯦꯀꯣ꯫" ꯍꯥꯏꯔꯝꯗꯨꯅ ꯊꯣꯛꯈꯤ꯫ ꯂꯥꯏꯕꯤꯁꯨ ꯅꯣꯛꯃꯤ ꯅꯣꯛꯃꯤ ꯇꯧꯍꯧꯏ꯫ ꯑꯅꯥꯟꯕ ꯑꯇꯥꯡꯕ ꯃꯨꯒꯥ ꯔꯦꯗ ꯁꯨꯠꯇꯨꯃꯒ ꯃꯤꯔꯔ ꯃꯃꯥꯡꯗꯨꯗ ꯃꯀꯣꯛꯀ ꯈꯨꯝꯃꯒ ꯃꯁꯥꯒꯤ ꯁꯛꯇꯝ ꯌꯦꯡꯗꯨꯅ ꯂꯦꯞꯂꯝꯃꯤ꯫ ꯉꯥꯎꯁꯤꯟꯅꯕ, ꯁꯨꯅꯤꯡꯗꯕ ꯄꯥꯈꯪ ꯑꯃꯗ ꯂꯩꯗꯧ ꯁꯔꯨꯛ, ꯅꯍꯥꯁꯨ ꯑꯣꯏꯔꯤꯕ, ꯃꯤꯒꯤ ꯃꯀꯥꯗꯁꯨ ꯌꯦꯠꯇꯕ ꯃꯉꯣꯟꯗ ꯅꯨꯡꯉꯥꯏꯅ ꯑꯗꯨꯝ ꯂꯩꯊꯣꯛꯀꯦ꯫ ꯅꯨꯃꯤꯗꯥꯡꯅꯤ꯫ ꯐꯦꯁꯕꯨꯛ, ꯏꯟꯁꯇꯥꯒ꯭ꯔꯥꯝꯗ ꯍꯣꯝ ꯃꯤꯅꯤꯁꯇꯔꯒꯤ ꯑꯅꯧꯕꯤ ꯃꯦꯗꯥꯝ ꯍꯥꯏꯗꯨꯅ ꯂꯥꯏꯕꯤꯒꯤ ꯁꯛꯇꯝ ꯅꯋꯥꯏ ꯆꯥꯏꯔꯦ꯫ ꯅꯥꯟꯅ ꯑꯅꯤꯗꯨ ꯐꯣꯇꯣ ꯁꯨꯠ ꯇꯧꯕꯒꯤ ꯐꯣꯇꯣ, ꯄꯨꯟꯅ ꯀꯥꯞꯃꯤꯟꯅꯕ ꯐꯣꯇꯣ, ꯑꯅꯧꯕꯤ ꯑꯣꯏꯕꯒꯤ ꯂꯧꯕ ꯐꯣꯇꯣ ꯅꯋꯥꯏ ꯆꯥꯏꯔꯦ꯫ ꯃꯗꯨ ꯎꯔ ꯎꯔꯒ ꯈꯣꯏꯗꯧ ꯁꯥꯎꯅꯤꯡꯂꯝꯃꯤ ꯐꯤꯔꯦꯞꯄꯗꯤ꯫ ꯑꯁꯨꯛ ꯀꯨꯏꯅ ꯃꯆꯥꯒꯤ ꯃꯇꯝ ꯄꯤꯗ꯭ꯔꯦ, ꯑꯗꯨꯒ ꯍꯧꯖꯤꯛꯅ ꯃꯥꯒꯤ ꯑꯅꯧꯕ ꯅꯨꯄꯤꯒ ꯑꯣꯏꯅꯕꯒꯤ ꯐꯣꯇꯣ ꯉꯥꯛꯇꯅꯤ ꯆꯤꯡꯈꯠꯂꯨꯕꯒ ꯅ꯭ꯌꯨꯁ ꯐꯤꯗ ꯈꯨꯗꯤꯡꯗꯅ꯫ ꯇꯥꯝꯅꯥꯅ ꯄꯥꯎꯁꯨ ꯈꯪꯂꯝꯒꯗ꯭ꯔꯥ ꯍꯥꯏꯕꯒꯤ ꯑꯃꯨꯛꯁꯨ ꯈꯜꯂꯝꯃꯤ꯫ ꯑꯗꯨꯒ ꯅꯣꯡ ꯉꯥꯟꯕ ꯉꯥꯏꯕꯗ ꯈꯤꯇꯪ ꯋꯥꯕ ꯍꯥꯏꯕꯗꯨ ꯑꯣꯏꯈ꯭ꯔꯦ꯫ ꯃꯁꯤꯁꯨ ꯁꯛ ꯇꯥꯛꯄ ꯉꯝꯗ꯭ꯔꯤꯕ ꯊꯃꯣꯏꯒꯤ ꯃꯔꯤ ꯑꯃꯅꯤ꯫ ꯈꯨꯠ ꯊꯤꯟ ꯊꯤꯟꯗꯨꯅ ꯂꯩꯅꯔꯤꯕ ꯃꯔꯤꯗꯣ ꯁꯤꯅꯤ ꯍꯥꯏꯗꯨꯅ ꯆꯤꯡꯊꯣꯛꯄꯁꯨ ꯉꯝꯗ꯭ꯔꯤ꯫ ꯋꯥꯈꯜꯗꯨꯗ ꯌꯥꯟꯁꯤꯟꯗꯨꯅ ꯌꯥꯎꯔꯛꯏꯕ ꯃꯍꯥꯛꯇꯨꯁꯨ ꯃꯔꯤ ꯑꯃꯅꯅꯤ ꯍꯥꯏꯕ ꯈꯖꯤꯛꯇꯐꯥꯎ ꯈꯪꯂꯗ꯭ꯔꯤ꯫ ꯏꯉꯥꯎ ꯉꯥꯎꯖꯕ, ꯃꯤꯒꯤꯇ ꯈꯟꯖꯕ, ꯃꯥꯂꯪꯕꯒꯨꯝꯕ ꯏꯊꯛ ꯊꯛꯄ, ꯏꯃꯣꯟ ꯃꯣꯟꯕ ꯃꯍꯥꯛꯇꯣ꯫ ꯉꯥꯏꯉꯝꯗꯅ ꯑꯍꯤꯡꯗꯨꯃꯁꯨ ꯆꯤꯟ ꯅꯥꯆꯤꯟꯅ ꯂꯥꯟꯊꯣꯛꯈ꯭ꯔꯦ꯫ ꯆꯔꯥꯡ ꯈꯣꯏꯔꯥꯡꯅꯗꯨꯅ ꯏꯄꯥꯏ ꯈꯔ ꯍꯧꯗꯨꯅ ꯑꯌꯨꯛꯇꯨ ꯌꯥꯍꯧ ꯈꯔ ꯊꯦꯡꯉꯤ, ꯄꯨꯡ 9 ꯈꯔ ꯍꯦꯜꯂꯒ ꯍꯧꯒꯠꯂꯛꯏ꯫ ꯉꯔꯥꯡꯁꯨ ꯑꯍꯤꯡꯗꯨꯃ ꯅꯣꯡ ꯉꯥꯟꯕ ꯉꯥꯏꯕꯗ ꯅꯣꯡ ꯈꯔ ꯈꯔ ꯉꯥꯜꯂꯛꯄ ꯑꯗꯨꯋꯥꯏꯗ ꯑꯣꯏꯅ ꯇꯨꯝꯈꯤꯕꯅ ꯊꯦꯡꯈꯤꯕꯅꯤ꯫ ꯄꯨꯡꯗꯨ ꯎꯕꯗꯗꯤ ꯐꯨꯛ ꯍꯧꯒꯠꯂꯒ ꯏꯔꯨ ꯃꯥꯏꯊꯖꯅꯕ ꯕꯥꯠꯔꯨꯝꯗ ꯆꯦꯟꯁꯤꯟꯈ꯭ꯔꯦ꯫ ꯁꯣꯝꯗꯅ ꯂꯤꯟꯊꯣꯏꯅ ꯅꯤꯉꯣꯜꯒꯤ ꯈꯨꯕꯣꯝ ꯃꯐꯥꯏꯒꯟꯗ ꯕꯥꯝ ꯇꯩꯔꯒ ꯃꯁꯜꯗꯣ ꯅꯣꯏꯈꯥꯏꯕꯤꯔꯝꯃꯤ꯫ "ꯅꯠꯇꯦ, ꯑꯩꯅ ꯍꯥꯏꯕꯗꯤ ꯑꯦꯟꯁꯥꯡꯗꯣ ꯁꯦꯜ ꯌꯥꯝ ꯌꯥꯎꯗꯦ ꯍꯥꯏꯗꯅ ꯂꯩꯔꯛꯇ꯭ꯔꯃꯛꯁꯨ ꯇꯣꯛꯎ ꯍꯥꯏꯕꯅꯤꯗ꯫ ꯏꯃꯥꯒꯤ ꯃꯑꯣꯡꯗꯨꯗ ꯅꯣꯡ ꯐꯥꯗꯣꯛꯈꯛ ꯍꯥꯏꯔꯨꯕꯗ ꯁꯦꯜ ꯂꯩꯇꯦ ꯍꯥꯏꯔꯛꯏ ꯍꯥꯏꯗꯅ ꯑꯃꯨꯛ ꯆꯩꯕꯤꯒꯦꯔꯥ ꯑꯩꯕꯣ? ꯑꯩꯅ ꯉꯥꯡꯕ ꯋꯥꯕꯨ ꯀꯩꯅꯣ? ꯑꯃꯗ ꯇꯥꯔꯒ ꯑꯃꯗ ꯑꯗꯨꯝ ꯊꯥꯗꯣꯛꯈꯣ꯫ ꯅꯨꯡꯉꯥꯏꯔꯤꯅꯤꯅꯦ ꯍꯥ? ꯊꯕꯛꯁꯨ ꯆꯠꯄ ꯉꯝꯗ꯭ꯔꯦ꯫ ꯀꯩꯊꯦꯜꯗꯒꯤ ꯌꯨꯝ ꯇꯥꯟꯅ ꯅꯈꯣꯡꯅꯒ ꯍꯜꯂꯛꯇꯅ꯫ ꯃꯤ ꯈ꯭ꯋꯥꯏꯒ ꯃꯥꯟꯅꯕ ꯗꯤꯍꯤ ꯑꯣꯏꯔꯗꯤ ꯐꯩ꯫" ꯕꯣꯔꯤꯁꯁꯨ ꯊꯕꯛ ꯆꯠꯂꯝꯗꯥꯏ ꯂꯣꯏꯁꯤꯟꯕ ꯂꯣꯏꯔꯒ ꯃꯆꯦꯒ ꯃꯃꯥꯒꯒꯤ ꯅꯥꯛꯇ ꯈꯗꯥꯡ ꯉꯥꯏꯍꯥꯛꯇꯪ ꯑꯣꯏꯔꯁꯨ ꯊꯥꯗꯔꯨꯒꯦ ꯍꯥꯏꯅ ꯆꯪꯉꯛꯂꯝꯃꯤ꯫ ꯐꯃꯥꯡꯗꯨꯗ ꯂꯦꯞꯄꯒ, "ꯔꯝꯕꯣ ꯖꯦꯠꯂꯤꯁꯤ ꯃꯉꯥꯏꯅꯦ, ꯑꯩꯅ ꯀꯣꯜ ꯄꯥꯏꯔꯛꯇ꯭ꯔꯁꯨ ꯌꯨꯝꯐꯥꯎ ꯑꯗꯨꯝ ꯑꯣꯇꯣ ꯑꯃ ꯐꯥꯔꯒ ꯂꯥꯛꯑꯒ ꯏꯃꯥꯗꯩ ꯁꯦꯜꯅ ꯚꯔꯥ ꯀꯣꯛ ꯄꯤꯈꯤꯕꯁꯨ ꯌꯥꯏ꯫ ꯏꯃꯥꯒꯤ ꯋꯥꯕꯨ ꯄꯉꯥꯡ ꯉꯥꯡꯖꯔꯁꯨ ꯄꯤꯌꯨ ꯍꯥꯏꯔꯤꯈꯩ ꯄꯤꯕꯁꯤꯕꯨ꯫" ꯅꯤꯉꯣꯜꯅ, "ꯌꯥꯔꯦ, ꯌꯥꯝ ꯉꯥꯡꯒꯅꯨꯀꯣ, ꯇꯥꯅꯤꯡꯗꯦ꯫ ꯍꯛꯆꯥꯡꯅ ꯃꯔꯣꯝ ꯅꯨꯡꯉꯥꯏꯇꯕꯅꯦ, ꯁꯦꯟꯗꯜꯁꯤꯅ ꯂꯪꯉꯛꯀꯅꯤ꯫" ꯕꯣꯔꯤꯁꯅ, "ꯍꯣ, ꯏꯆꯦꯅꯤ ꯍꯥꯏꯗꯅ ꯅꯨꯡꯁꯤꯗꯅ ꯍꯥꯏꯕꯅꯤ꯫ ꯆꯩꯅꯥ ꯈꯥꯡꯃꯤꯟꯅꯍꯧꯔꯣ, ꯅꯃꯥꯅ ꯆꯠ, ꯑꯩꯁꯨ ꯆꯠꯆꯔꯨꯈꯤꯒꯦ꯫" ꯍꯥꯏꯔꯒ ꯃꯌꯨꯝꯗꯩ ꯊꯣꯔꯛꯂꯝꯃꯤ꯫ ꯕꯨꯂꯦꯠꯇꯨ ꯁ꯭ꯇꯥꯔꯠ ꯇꯧꯔꯒ ꯍꯦꯜꯃꯦꯠꯀ ꯎꯞꯇꯦ ꯊꯧꯗꯣꯔꯛꯏ꯫ ꯄꯣꯁ ꯑꯗꯨꯝ ꯇꯥꯏ꯫ ꯃꯥꯅ ꯒꯥꯔꯤ ꯊꯧꯔꯛꯄꯗ ꯌꯦꯡꯅꯔꯒ ꯂꯩꯍꯧꯕ ꯃꯤꯁꯨ ꯌꯥꯎꯏ꯫ ꯍꯣꯁꯄꯤꯇꯥꯜꯒꯤ ꯁ꯭ꯇꯥꯐ ꯃꯌꯥꯝꯒꯤ ꯄꯥꯔꯀꯤꯡ ꯂꯣꯝꯗ ꯃꯥꯁꯨ ꯊꯧꯖꯤꯜꯂꯛꯂꯒ ꯈꯥꯝꯃꯝꯃꯤ꯫ ꯁꯣꯗꯨ ꯃꯈꯨꯠ ꯈꯨꯗꯣꯝꯕꯤꯗ ꯍꯨꯛꯆꯤꯜꯂꯒ ꯍꯨꯔꯨ ꯍꯨꯔꯨ ꯎꯪꯉ ꯆꯪꯉꯛꯄꯗ ꯈꯨꯗꯣꯝꯕꯤꯗꯩ ꯄꯥꯏꯊꯣꯛꯈ꯭ꯔꯒ ꯊꯣꯏꯒꯤ ꯂꯥꯏꯕꯛꯇ ꯀꯣꯛ ꯂꯥꯎ ꯊꯣꯝꯈꯤ꯫ "ꯑꯌꯣ!" ꯍꯥꯏꯔꯒ ꯃꯔꯥꯏꯕꯛꯇ ꯃꯈꯨꯠ ꯑꯅꯤꯅ ꯀꯟꯅ ꯅꯝꯁꯤꯜꯂꯝꯃꯤ꯫ ꯕꯣꯔꯤꯁ ꯄꯥꯈꯠꯄꯣꯏ ꯀꯩꯕꯣꯏ ꯈꯤꯇꯪ ꯊꯨꯅ ꯆꯪꯁꯤꯜꯂꯛꯂꯒ ꯃꯥꯁꯨ ꯅꯥꯟꯕ ꯌꯥꯎꯁꯤꯜꯂꯛꯏ꯫ "ꯁꯣꯔꯤ, ꯁꯣꯔꯤ, ꯑꯇꯝꯅꯅ ꯇꯧꯒꯦꯅ ꯇꯧꯕ ꯅꯠꯇꯦ, ꯁꯥꯎꯅꯨꯀꯣ꯫" ꯊꯣꯏꯅ ꯃꯈꯨꯠ ꯁꯠ ꯀꯟꯊꯣꯛꯑꯒ, "ꯌꯥꯔꯦ, ꯈꯪꯉꯦ꯫ ꯁꯣꯏꯕ ꯑꯣꯏꯔꯁꯨ ꯅꯪꯅꯕꯨ ꯇꯧꯔꯗꯤ ꯐꯨꯗ ꯐꯨꯅꯤꯡꯉꯤ꯫" ꯕꯣꯔꯤꯁꯁꯨ ꯇꯥꯅꯤꯡꯗꯕꯒꯤ ꯃꯥꯏꯊꯣꯡ ꯑꯦꯛꯁꯄ꯭ꯔꯦꯁꯟꯗꯨ ꯎꯠꯂꯛꯏ꯫ ꯑꯗꯨꯒ ꯀꯩꯁꯨ ꯍꯥꯏꯔꯝꯗꯅ ꯁꯣꯗꯨ ꯈꯨꯜꯂ ꯆꯪꯈꯤꯕꯗꯣ ꯊꯣꯏ ꯃꯃꯤꯠ ꯐꯩꯖꯩ ꯌꯦꯡꯍꯧꯏ꯫ ꯁꯣꯅꯤꯀꯥꯒꯤ ꯃꯅꯥꯛ ꯍꯦꯛ ꯆꯪꯈꯤꯕꯗꯅ ꯍꯦꯜꯂꯤ ꯁꯥꯎꯅꯤꯡꯕ꯫ ꯑꯁꯤꯗ ꯅꯨꯄꯥ ꯑꯇꯣꯞꯄ ꯀꯣꯏꯔꯦ ꯀꯥꯏꯅ ꯆꯠꯈ꯭ꯔꯗꯤ ꯈꯨꯕꯥꯛꯁꯦ ꯍꯧꯅ ꯍꯧꯅ ꯍꯦꯛ ꯈꯨꯅꯤꯍꯦ꯫ ꯍꯥꯏꯔꯒ ꯃꯥꯁꯨ ꯃꯄꯥꯟꯂꯣꯝ ꯊꯣꯛꯈꯤ꯫ ꯕꯣꯔꯤꯁꯁꯨ ꯁ꯭ꯇꯥꯐ ꯃꯌꯥꯝꯒꯤ ꯗ꯭ꯔꯦꯁ ꯍꯣꯡꯐꯝꯗꯨꯗ ꯆꯪꯉꯒ ꯃꯐꯤ ꯍꯣꯡꯂꯒ ꯊꯣꯔꯛꯏ꯫ ꯑꯦꯔꯣꯟꯅ ꯃꯥꯒꯤ ꯀꯦꯕꯤꯟ ꯂꯣꯝꯗ ꯆꯪꯈꯤꯕꯗꯨꯒꯤ ꯃꯇꯨꯡꯗ ꯃꯥꯁꯨ ꯇꯥꯟꯅꯔꯛꯏ, ꯊꯣꯡꯖꯤꯜꯗ ꯂꯦꯞꯄꯒ, "May I come in, sir?" "ꯑꯦ, ꯀꯧꯔꯛꯇ꯭ꯔꯁꯨ ꯌꯥꯔꯦꯗ ꯅꯪꯗꯤ꯫ ꯆꯪꯉꯣ, ꯆꯪꯉꯣ꯫" ꯑꯃꯗꯨꯁꯨ ꯍꯦꯛꯇ ꯍꯦꯟꯖꯤꯜꯂꯤ ꯄꯣꯠꯅꯤ꯫ ꯕꯣꯔꯤꯁꯁꯨ ꯆꯪꯁꯤꯜꯂꯛꯏ꯫ "ꯐꯝꯃꯣ, ꯀꯩ ꯂꯩꯔꯒꯦ?" ꯑꯦꯔꯣꯟꯁꯨ ꯀꯣꯠꯇꯨ ꯂꯧꯊꯣꯛꯑꯒ ꯃꯥꯒꯤ ꯐꯝꯐꯝꯗ ꯐꯝꯊꯔꯛꯂꯦ꯫ "ꯁꯥꯔ, ꯄꯦꯟ ꯀꯤꯂꯔ, ꯃꯁꯜꯒꯨꯝꯕ ꯄꯦꯟ ꯇꯧꯕꯩ ꯇꯦꯕ꯭ꯂꯦꯠ ꯑꯝꯇ ꯏꯕꯤꯌꯨ꯫" "ꯀꯅꯥꯒꯤꯅꯣ? ꯅꯪꯒꯤꯔꯣ?" "ꯅꯠꯇꯦ, ꯑꯩꯈꯣꯏ ꯆꯦꯒꯤꯅꯤ꯫" "ꯀꯩ ꯇꯧꯔꯦ ꯍꯥꯏꯒꯦ? ꯊꯥꯕꯜ ꯆꯣꯡꯉꯨꯔꯕꯣ?" "ꯑꯗꯨꯁꯨ ꯃꯇꯝ ꯅꯠꯇꯦꯅꯦ꯫ ꯍꯟꯗꯛꯅ ꯀꯔꯝꯕ ꯍꯨꯏꯅ ꯑꯃꯨꯛ ꯇꯥꯟꯅꯔꯛꯑꯦ ꯍꯥꯏꯒꯦ?" "ꯍꯦꯔꯣ ꯁꯥꯗꯅ ꯉꯔꯥꯡ ꯊꯕꯛ ꯍꯜꯂꯛꯑꯒ ꯀꯩꯊꯦꯜꯗ ꯆꯪꯉꯒ ꯑꯦꯟꯁꯥꯡ ꯂꯩꯔꯨꯔꯦ꯫ ꯑꯗꯨꯒ ꯚꯔꯥ ꯀꯣꯟꯅꯗꯦꯅ ꯌꯨꯝꯐꯥꯎ ꯈꯣꯡꯅ ꯂꯥꯛꯏ꯫" ꯑꯦꯔꯣꯟꯁꯨ ꯉꯔꯥꯡ ꯊꯦꯡꯅꯔꯝꯕꯗꯣ ꯅꯤꯡꯁꯤꯡꯂꯛꯏ꯫ ꯊꯤꯜꯂꯝꯃꯒꯦ ꯍꯥꯏꯕꯐꯥꯎ ꯌꯥꯗꯅ ꯂꯩꯍꯧꯕꯅꯤ꯫ "ꯃꯥꯏ ꯒꯥꯔꯤ ꯃꯆꯥꯗꯨꯗ ꯆꯠꯇ꯭ꯔꯗꯤ ꯌꯥꯗ꯭ꯔꯕꯣ ꯒꯥꯔꯤꯗꯨꯕꯣ?" "ꯏꯃꯥꯅ ꯊꯕꯛ ꯑꯃ ꯆꯠꯀꯅꯤꯅ ꯄꯨꯈꯤꯕꯅꯤ꯫ ꯈꯪꯗꯦ, ꯑꯩꯈꯣꯏ ꯆꯦꯁꯦ ꯄꯨꯔꯥ ꯕꯦꯔꯥꯅꯤ꯫ ꯃꯤꯉꯣꯟꯗ ꯋꯥ ꯉꯥꯡꯕꯁꯨ ꯇꯟꯕꯅꯤ꯫ ꯑꯣꯇꯣ ꯑꯃ ꯐꯥꯔꯒ ꯌꯨꯝꯐꯥꯎ ꯊꯤꯜꯍꯜꯂꯒ ꯚꯔꯥ ꯈꯔ ꯆꯥꯎꯔꯁꯨ ꯑꯗꯨꯝ ꯄꯤꯊꯣꯛ ꯌꯥꯕꯗꯣ꯫" ꯑꯦꯔꯣꯟꯗꯣ ꯊꯋꯥꯏ ꯈꯔ ꯋꯥꯖꯔꯤ ꯄꯣꯠꯅꯤ꯫ "ꯑꯦꯇꯤꯑꯦꯝꯒ ꯑꯝꯇ ꯄꯥꯏꯗ꯭ꯔꯣ ꯑꯗꯨꯕꯣ?" "ꯑꯦꯇꯤꯑꯦꯝ ꯊꯣꯡ ꯂꯣꯜꯂꯝꯕ ꯑꯗꯨꯒꯤꯅꯤ ꯍꯥꯏ꯫ ꯃꯥꯁꯨ ꯖꯥꯠ ꯖꯥꯠꯇꯤ ꯌꯦꯡꯖꯕꯅꯤꯗ ꯁꯥꯔ꯫ ꯋꯥꯈꯜꯁꯨ ꯌꯥꯝ ꯁꯦꯟꯁꯤꯇꯤꯞ ꯑꯣꯏꯖꯩ꯫ ꯃꯁꯥꯒꯤ ꯑꯗꯨꯅ ꯋꯥ ꯑꯃ ꯍꯥꯏꯗ꯭ꯔꯤꯉꯩ, ꯊꯕꯛ ꯇꯧꯗ꯭ꯔꯤꯉꯩꯗ ꯅꯦꯒꯦꯇꯤꯞ ꯍꯥꯟꯅ ꯑꯗꯨꯝ ꯈꯜꯂꯦ ꯁꯥꯔ꯫ ꯑꯗꯨꯅꯅꯦ ꯃꯤꯁꯨ ꯈꯔ ꯉꯝꯗꯕ꯫ ꯉꯔꯥꯡ ꯑꯩꯒ ꯊꯦꯡꯅꯩ, ꯑꯩꯅ ꯊꯤꯟꯕꯤꯔꯝꯃꯒꯦ ꯍꯥꯏꯕꯁꯨ ꯌꯥꯗꯦ꯫ ꯌꯥꯔꯅꯤ, ꯄꯣꯠ ꯂꯩꯗꯧ ꯋꯥꯠꯂꯤꯅ ꯂꯩꯍꯧꯕꯅꯤ꯫" "ꯌꯥꯔꯣꯏ, ꯌꯥꯔꯣꯏ, ꯑꯩꯈꯣꯏ ꯆꯦꯗꯤꯅꯦ ꯖꯥꯠ ꯑꯃ ꯇꯧꯕꯅꯤ꯫ ꯁꯥꯔ ꯍꯣꯏ ꯍꯩꯅꯗꯕꯒꯤ ꯅꯠꯇꯦ꯫ ꯃꯤꯒꯤ ꯃꯇꯦꯡ ꯂꯧꯕ ꯀꯩꯁꯨ ꯅꯠꯇꯕꯗ ꯍꯦꯛꯇ ꯌꯥꯗꯕꯅꯤ꯫ ꯃꯌꯥꯝꯒ ꯈꯔ ꯃꯥꯟꯅꯗꯕꯅꯤ꯫ ꯇꯧꯕꯨꯗꯤ ꯃꯁꯥꯒꯤ ꯄ꯭ꯔꯣꯐꯦꯁꯟꯗꯨꯅꯅꯤꯗ꯫ ꯁꯥꯍꯤꯇ꯭ꯌꯗ ꯉꯥꯎꯕ, ꯏꯕꯗ ꯊꯋꯥꯏ ꯂꯨꯞꯄ ꯀꯥꯡꯕꯨꯁꯦ ꯑꯣꯚꯔ ꯊꯤꯡ, ꯑꯣꯚꯔ ꯇ꯭ꯔꯁ, ꯑꯣꯚꯔ ꯁꯤ ꯍꯥꯏꯗꯨ ꯇꯧꯕꯅꯤ꯫ ꯋꯥꯈꯜꯃꯛꯇ ꯈꯜꯂꯁꯨ ꯃꯌꯥꯝꯗ ꯍꯦꯟꯖꯤꯟꯅ ꯂꯨꯁꯤꯟꯅ ꯈꯟꯕ꯫ ꯑꯗꯨꯒ ꯃꯤꯒꯤ ꯃꯑꯣꯡ ꯃꯇꯧ, ꯃꯤꯒꯤ ꯃꯤꯠꯌꯦꯡ, ꯋꯥ ꯉꯥꯡꯊꯣꯔꯛꯄꯗ ꯋꯥꯍꯩ ꯃꯥꯟꯅꯔꯁꯨ ꯈꯣꯟꯊꯣꯛ ꯈꯦꯠꯅꯕ, ꯁꯨꯝꯕ ꯌꯥꯝ ꯌꯦꯡꯕꯅꯤ꯫ ꯀꯩꯁꯨ ꯅꯠꯇꯗ ꯐꯤꯡꯒꯠꯀꯅꯤ, ꯀꯩꯁꯨ ꯅꯠꯇꯗ ꯇꯞꯊꯔꯛꯀꯅꯤ꯫ ꯃꯣꯏꯁꯤꯗꯤ ꯌꯥꯝ ꯐꯖꯅ ꯂꯣꯏꯅꯕꯤꯒꯗꯕꯅꯤ꯫ ꯑꯩꯈꯣꯏꯅ ꯃꯤ ꯑꯃ ꯎꯕꯒ ꯃꯈꯣꯏꯅ ꯃꯤ ꯎꯕꯒ ꯈꯦꯠꯅꯩ꯫ ꯃꯈꯣꯏꯅ ꯃꯤ ꯎꯕꯗꯗꯤ ꯅꯣꯡ ꯐꯥꯎꯅ ꯎꯅꯕ ꯍꯣꯠꯅꯔꯛꯀꯅꯤ꯫ ꯑꯗꯨꯅꯅꯤ ꯃꯤꯅ ꯃꯣꯏꯒꯤ ꯃꯅꯤꯡꯗ ꯋꯥ ꯉꯥꯡꯍꯧꯕꯁꯨ ꯇꯟꯕ꯫ ꯑꯗꯨꯅ ꯌꯥꯔꯤꯈꯩ ꯃꯤꯒꯤ ꯃꯇꯦꯡ ꯂꯧꯖꯔꯣꯏꯅ ꯍꯣꯠꯅꯕ ꯀꯥꯡꯕꯨꯅꯤ꯫ ꯍꯣꯏ ꯁꯥꯔ, ꯀꯩꯁꯨ ꯅꯠꯇꯕꯗ ꯋꯥꯈꯜ ꯌꯥꯝ ꯈꯟꯖꯤꯜꯂꯦ꯫ ꯃꯇꯣꯝꯇ ꯀꯞꯄꯒ ꯂꯩꯔꯝꯕꯅ ꯀꯣꯡꯒꯥꯏꯅꯤ꯫ ꯀꯅꯥꯝ ꯈꯠꯅꯗ꯭ꯔꯁꯨ ꯃꯆꯤ ꯃꯆꯤꯗ ꯑꯗꯨꯝ ꯎꯉꯝꯃꯦ꯫ ꯑꯗꯨꯗ ꯏꯃꯥꯅ ꯃꯀꯣꯛ ꯆꯥꯛꯂꯛꯑꯅꯤꯅ ꯃꯥꯏ ꯁꯤꯟꯐꯝꯁꯦ ꯄꯥꯝꯗ꯭ꯔꯕꯅꯤ꯫ ꯃꯁꯥꯅ ꯄꯥꯝꯖꯕ ꯁꯤꯟꯐꯝꯗꯨꯗꯤ ꯊꯤꯡꯕꯤꯗꯕꯅ ꯐꯩꯗ꯫ ꯅꯣꯏ ꯃꯌꯥꯝꯒꯤ ꯁꯄꯣꯔꯠꯇꯨꯅ ꯃꯥꯒꯤ ꯊꯧꯅꯥ ꯑꯣꯏꯗꯣꯏꯅꯤ꯫ ꯀꯩꯒꯨꯝꯕ ꯑꯃꯗ ꯋꯥꯈꯜ ꯍꯟꯊꯈ꯭ꯔꯗꯤ ꯕꯦꯔꯥ ꯀꯥꯕꯅꯤ꯫ ꯑꯥꯔꯇꯤꯁ ꯃꯌꯥꯝ ꯁꯨꯁꯥꯏꯠ ꯀꯦꯁ ꯊꯣꯛꯂꯛꯏꯁꯦ, ꯃꯣꯏꯁꯤ ꯗꯤꯄ꯭ꯔꯦꯁꯟ ꯌꯥꯝ ꯆꯠꯂꯦ, ꯑꯗꯨꯅꯅꯤ꯫ ꯋꯥꯗꯣ ꯑꯃꯨꯛ ꯍꯣꯡꯗꯣꯔꯛꯏ꯫ ꯈꯗꯥꯡꯗ ꯑꯣꯏꯅ ꯆꯠꯂ ꯂꯩꯔꯦ, ꯑꯩ ꯍꯤꯗꯥꯛ ꯏꯔꯒꯦ꯫ ꯍꯥꯏꯗꯨꯅ ꯍꯤꯗꯥꯛꯇꯣ ꯏꯕꯤꯔꯦ꯫ ꯕꯣꯔꯤꯁꯁꯨ ꯍꯤꯗꯥꯛ ꯃꯃꯤꯡꯗꯣ ꯄꯨꯔꯒ ꯊꯣꯛꯈꯤ꯫ ꯃꯥꯅ ꯍꯦꯛ ꯊꯣꯛꯈꯤꯕꯒ ꯅꯤꯡꯉꯣꯜꯗ ꯇꯦꯛꯁ ꯊꯥꯖꯤꯜꯂꯤ꯫ ꯆꯤꯟꯊꯤꯕꯤ꯫ ꯗꯤꯂꯤꯚꯔꯗꯤ ꯇꯧꯈ꯭ꯔꯦ, ꯑꯗꯨꯕꯨ ꯔꯤꯄ꯭ꯂꯥꯏꯗꯤ ꯂꯥꯛꯑꯝꯗꯦ꯫ ꯃꯥꯁꯨ ꯃꯥꯒꯤ ꯃꯊꯧꯅꯒ ꯆꯤꯟꯈꯠꯂꯛꯄꯒ ꯐꯣꯟ ꯃꯈꯥ ꯇꯥꯅ ꯄꯥꯏꯔꯨꯕꯒ ꯁꯪꯈꯤꯗ꯭ꯔꯦ꯫ ꯍꯣꯔꯦꯟ ꯁꯪꯂꯕ ꯀꯥꯟꯗ ꯌꯦꯡꯗꯧꯔꯤꯕꯅꯤ꯫ ꯔꯤꯄ꯭ꯂꯥꯏ ꯍꯜꯂꯛꯑꯝꯗ꯭ꯔꯒꯅ ꯑꯃꯨꯛꯀ ꯊꯥꯖꯤꯟꯗꯧꯔꯤꯕꯅꯤ꯫ ꯄꯨꯡ 11 ꯈꯔ ꯍꯦꯜꯂꯦ ꯇꯥꯝꯅꯥꯏ ꯃꯅꯥꯛ ꯌꯧꯔꯛꯄꯗ꯫ ꯉꯁꯤꯗꯤ ꯉꯥꯟꯕꯤꯁꯨ ꯀꯗꯥꯏꯗꯅꯣꯃ ꯆꯠꯂꯨꯅꯕ ꯐꯤꯔꯦꯞꯄ ꯂꯥꯛꯄ ꯑꯣꯏꯅ ꯉꯥꯏꯗꯨꯅ ꯂꯩꯔꯝꯂꯦ꯫ ꯉꯥꯟꯕꯤꯒꯤ ꯐꯤꯕꯝꯗꯨ ꯎꯕꯗ ꯐꯤꯔꯦꯞꯄꯅ, "ꯏꯇꯩꯃ, ꯀꯩ ꯊꯕꯛ ꯂꯩꯒꯦ?" "ꯏꯕꯨꯡꯉꯣ, ꯑꯩꯁꯦ ꯂꯨꯍꯣꯡꯕ ꯑꯃꯒꯤ ꯄꯣꯠꯌꯦꯡ ꯄꯤꯔꯨꯗꯕ ꯌꯥꯗ꯭ꯔꯦ꯫ ꯉꯥꯏꯍꯥꯛꯇꯪ ꯂꯩꯃꯤꯟꯅꯔꯝꯃꯨꯀꯣ, ꯁꯥꯔꯒꯤ ꯃꯅꯥꯛꯇꯁꯨ ꯆꯪꯉꯝꯒꯦ꯫" "ꯍꯣꯏ ꯏꯇꯩꯃ, ꯌꯥꯅꯤ꯫ ꯑꯗꯨꯝ ꯏꯇꯩꯃ ꯋꯥꯏ ꯁꯪꯅ ꯆꯠꯊꯣꯛꯄꯤꯔꯨꯔꯣ꯫" ꯉꯥꯟꯕꯤ ꯆꯠꯈ꯭ꯔꯦ꯫ ꯃꯥꯅ ꯏꯃꯨꯡ ꯆꯪꯁꯤꯜꯂꯛꯄꯗ ꯆꯥꯛꯈꯨꯝꯗ ꯀꯣꯟ ꯂꯤꯛ ꯃꯆꯤ ꯂꯦꯡꯕꯒꯤ ꯃꯈꯣꯜ ꯇꯥꯔꯛꯏ꯫ ꯇꯥꯝꯅ ꯆꯥꯛꯈꯨꯝꯗ ꯂꯩꯔꯝꯕꯅꯤ ꯈꯪꯉꯤ꯫ ꯉꯥꯟꯕꯤ ꯃꯈꯣꯏ ꯑꯅꯤꯈꯛ ꯂꯩꯕꯅ ꯀꯅꯥ ꯑꯃ ꯑꯣꯏꯔꯣꯏ ꯈꯪꯕꯅꯤ꯫ ꯆꯪꯁꯤꯜꯂꯛꯄꯗ ꯋꯥꯏꯠ ꯄꯥꯎꯗꯔ ꯈꯔ ꯀꯣꯝꯄꯥꯛꯇꯨꯗ ꯍꯥꯞꯂꯒ ꯃꯈꯨꯠ ꯑꯅꯤ ꯆꯪꯂꯒ ꯏꯁꯤꯡ ꯈꯔꯁꯨ ꯍꯩꯗꯨꯅ ꯀꯟꯅ ꯅꯣꯏꯗꯨꯅ ꯇꯣꯠꯂꯝꯃꯤ꯫ ꯃꯁꯜ ꯊꯧꯅꯥ ꯄꯨꯊꯣꯛꯄꯅ ꯁꯣꯔꯄꯥꯎ ꯊꯤꯡꯂꯒ ꯇꯣꯠꯂꯤ꯫ ꯆꯪꯁꯤꯟꯗꯨꯅ, "ꯑꯦ, ꯀꯩꯅꯣ ꯇꯧꯔꯤꯗꯨꯅ?" ꯇꯥꯝꯅ ꯁꯣꯔ ꯑꯃꯨꯛꯇꯪ ꯃꯨꯛꯇꯅ ꯍꯣꯜꯂꯤ꯫ "ꯁ꯭ꯅꯣꯃꯦꯟ ꯁꯥꯒꯦ꯫" "ꯀꯗꯥꯏꯗ ꯈꯜꯂꯛꯏ ꯋꯥꯈꯜꯅꯣ ꯑꯗꯨꯅ? ꯑꯇꯥꯅ ꯁ꯭ꯅꯣꯃꯦꯟ ꯁꯥꯗꯣꯏꯕ? ꯔꯕꯔꯃꯦꯟ ꯑꯣꯏꯅ ꯁꯥꯔꯣ꯫ ꯁꯤꯁꯨ ꯉꯧꯔꯣꯛ ꯉꯧꯔꯤꯁꯤꯗꯤ ꯐꯣꯟꯗ ꯃꯤꯅ ꯁꯥꯕꯗꯣ ꯉꯧꯏ꯫ ꯁꯤꯅ ꯁꯥꯗꯧ ꯅꯠꯇꯦ ꯃꯤ꯫" ꯇꯥꯝꯅ ꯃꯈꯨꯠ ꯆꯞ ꯂꯦꯞꯄꯒ ꯏꯄꯪ ꯄꯪꯅ ꯌꯦꯡꯉꯛꯏ꯫ ꯑꯗꯨꯗꯤ ꯊꯨꯝꯅ ꯁꯥꯗꯣꯏꯔꯥ? ꯎꯟ ꯇꯥꯕ ꯃꯐꯝꯗ ꯁꯥꯒꯗꯕ꯫ ꯎꯟ ꯇꯥꯕ ꯃꯐꯝꯗ ꯆꯠꯂꯨꯁꯦ꯫ ꯑꯩ ꯎꯟ ꯆꯥꯅꯤꯡꯉꯦ, ꯁꯦꯂꯨꯡꯕ꯫ ꯌꯥꯔꯣꯏ, ꯅꯈꯨꯠꯇꯣ ꯍꯥꯝꯃꯨ꯫ ꯇꯥꯝꯅꯥꯁꯨ ꯀꯌꯥ ꯅꯤꯡꯉꯥꯏ ꯇꯧꯔꯝꯗꯦ꯫ ꯕꯥꯁꯤꯟꯗꯨꯗ ꯃꯈꯨꯠꯇꯣ ꯖꯣꯔ ꯖꯣꯔ ꯁꯥꯄꯣꯟꯅ ꯅꯣꯏꯔꯒ ꯍꯥꯝꯂꯒ ꯐ꯭ꯔꯪ ꯐ꯭ꯔꯪ ꯀꯟꯊꯣꯔꯛꯄꯗ ꯐꯤꯔꯦꯞꯄꯒꯤ ꯃꯃꯤꯠꯇ ꯆꯣꯡꯉꯤ꯫ ꯈꯪꯎꯏ ꯎꯏꯁꯤꯜꯂꯤ, ꯈꯤꯇꯪꯁꯨ ꯃꯉꯛꯇꯣ ꯍꯟꯗꯣꯔꯛꯂꯒ꯫ ꯑꯦ! ꯇꯥꯝꯅꯥꯗꯤ ꯑꯗꯨꯒ ꯎꯔꯝꯗꯦ꯫ ꯁꯦꯠꯂꯤꯕ ꯑꯔꯥꯡꯕ ꯄꯦꯟꯇꯨꯗ ꯁꯠ ꯁꯠ ꯇꯩꯊꯣꯛꯑꯒ ꯃꯅꯥꯛ ꯆꯪꯁꯤꯜꯂꯛꯏ꯫ ꯆꯥꯛ ꯂꯥꯝꯃꯤ, ꯏꯅꯦꯅ ꯊꯣꯡꯉꯝꯃꯕꯅꯤ꯫ ꯅꯪ ꯂꯥꯛꯑꯒ ꯆꯥꯃꯤꯟꯅꯒꯦꯅ ꯉꯥꯏꯔꯤꯅꯤ꯫ ꯏꯇꯣꯝ ꯆꯥꯕꯗꯣ ꯄꯨꯛ ꯊꯜꯂꯣ ꯌꯥꯗꯦ꯫ ꯂꯥꯛꯑꯣ, ꯆꯥꯎ ꯂꯥꯛꯑꯣ, ꯑꯩ ꯁꯪꯕꯤꯒꯦ꯫ ꯑꯗꯣ ꯅꯪ ꯄꯥꯕꯨꯡꯒꯤ ꯃꯅꯥꯛ ꯀꯔꯝ ꯀꯥꯟ ꯆꯠꯇꯣꯏꯅꯣ? ꯑꯩ ꯂꯥꯛꯀꯦꯀꯣ, ꯍꯥꯏꯗꯣꯛꯇꯕꯤꯗ ꯂꯣꯟꯅ ꯆꯠꯈꯤꯅꯣ ꯍꯥꯏꯁꯤꯅꯤ꯫ ꯉꯥꯡ ꯉꯥꯡꯗꯅ ꯗꯥꯏꯅꯤꯡ ꯇꯦꯕꯜꯒꯤ ꯆꯤꯌꯔꯗꯨꯗ ꯐꯝꯊꯔꯛꯂꯝꯃꯤ꯫ ꯐꯤꯔꯦꯞꯄꯁꯨ ꯐꯝꯃꯤ꯫ ꯇꯦꯕꯜ ꯃꯊꯛꯇꯨꯗ ꯊꯤꯔꯒ ꯊꯝꯂꯤꯕ ꯆꯥꯛꯇꯣ ꯍꯥꯡꯗꯣꯛꯂꯒ ꯇꯥꯝꯅꯥ ꯆꯥꯕ ꯍꯧꯈ꯭ꯔꯦ꯫ ꯑꯦꯟꯁꯥꯡꯗꯣ ꯀꯥꯡꯁꯣꯏ ꯑꯣꯏꯔꯁꯨ ꯉꯥ ꯐꯥꯎ ꯊꯥꯛꯂꯝꯗꯦ꯫ ꯉꯥꯔꯤ ꯐꯥꯎꯕ ꯊꯥꯛꯑꯝꯒꯗꯧꯕ ꯃꯥꯟꯗꯦ꯫ ꯉꯥꯔꯧꯁꯨ ꯌꯥꯎꯗꯦ, ꯃꯣꯔꯣꯛ ꯀꯥꯟꯆꯤꯅꯤ꯫ ꯇꯥꯝꯅꯥꯅ ꯑꯦꯟꯁꯥꯡꯗꯣ ꯍꯥꯎꯏ ꯍꯥꯎꯇꯦ ꯍꯥꯏꯗꯅ ꯊꯤꯗꯅ ꯆꯥꯔꯤꯕꯗꯣ ꯐꯤꯔꯦꯞꯄꯁꯨ ꯌꯦꯡꯉꯤ꯫ ꯆꯥꯛ ꯇꯣꯠꯄ ꯈꯛ ꯅꯠꯇꯦ, ꯆꯥꯛꯈꯨꯝ ꯈꯨꯗꯤꯡꯒꯤ ꯍꯨꯛꯄꯗꯣ ꯌꯦꯡꯂꯝꯃꯤ꯫ ꯎꯏ ꯃꯥꯁꯨ ꯑꯔꯥꯝ ꯈꯧꯔꯥꯡꯕ ꯄꯣꯛꯂꯤꯕ ꯆꯕꯠꯅꯕ ꯃꯁꯥꯗꯨꯅ ꯆꯥꯛꯈꯣꯝ ꯆꯥꯎꯅ ꯆꯥꯎꯅ ꯍꯨꯛꯄꯗꯣ, ꯃꯌꯦꯛ ꯂꯥꯅ ꯇꯥꯔꯤꯕ ꯄꯤꯔꯣꯏꯅꯕ ꯁꯛꯇꯝ ꯇꯥꯛꯏ꯫ ꯈꯥꯡꯖꯤꯟꯕ ꯃꯁꯛꯇꯨꯅ ꯂꯩꯔꯦ ꯑꯋꯥꯠꯄ ꯑꯃ꯫ ꯇꯥꯛꯂꯤ ꯄꯤꯔꯣꯏꯅꯕ ꯃꯤꯠꯌꯦꯡꯗꯨꯅ ꯂꯩꯔꯤ ꯃꯅꯤꯡ ꯊꯨꯡꯗꯕ ꯑꯃ꯫ ꯇꯞꯅ ꯍꯪꯉꯤ, "ꯍꯥꯎꯕ꯭ꯔꯥ ꯃꯖꯥꯏꯕꯦꯝꯃ?" ꯏꯪ ꯏꯪꯅ ꯅꯨꯡꯁꯤꯅ ꯅꯥꯞꯄꯗ ꯍꯨꯝꯖꯤꯜꯂꯛꯄ ꯑꯅꯛꯄ ꯈꯣꯟꯖꯦꯜ꯫ ꯀꯌꯥꯗꯤ ꯅꯨꯡꯁꯤꯔꯨꯏ, ꯀꯌꯥꯗꯤ ꯁꯨꯝꯍꯠꯂꯨꯏ꯫ ꯁꯨꯔ ꯌꯥꯎꯗꯕ ꯁꯣꯟꯊꯥꯡꯅꯕ ꯈꯣꯟꯖꯦꯜꯗꯣ ꯃꯉꯛ ꯅꯣꯝꯗꯨꯅ ꯑꯗꯨꯃꯛ ꯈꯨꯝꯂꯛꯏ꯫ ꯈꯨꯝꯂꯝꯂꯒ ꯑꯃꯨꯔꯛꯇꯤ ꯍꯨꯛꯈꯤ ꯆꯥꯛꯇꯣ, ꯑꯗꯨꯕꯨ ꯃꯈꯥ ꯇꯥꯕꯗꯣ ꯍꯨꯛꯂꯛꯈꯤꯗ꯭ꯔꯦ꯫ ꯃꯉꯛ ꯅꯣꯟꯊꯔꯒ ꯃꯈꯨꯠꯅ ꯆꯥꯛ ꯄꯨꯈꯝꯗꯨꯗ ꯉꯥꯛꯇꯨꯅ ꯂꯩꯈ꯭ꯔꯦ꯫ ꯃꯇꯧꯗꯨꯗ ꯑꯃꯨꯛꯁꯨ ꯍꯪꯂꯨꯏ, "ꯀꯩꯗꯧꯔꯒꯦ? ꯄꯨꯛ ꯊꯜꯂꯕꯣ?" ꯍꯤꯛ ꯍꯤꯛ ꯆꯤꯡꯈꯠꯄꯒꯤ ꯃꯈꯣꯜ ꯇꯞꯅ ꯇꯥꯔꯛꯏ꯫ ꯁꯛꯐꯝ ꯈꯛ ꯍꯣꯡꯉꯤ ꯅꯨꯄꯥꯁꯦ, ꯌꯥꯝ ꯀꯟꯅꯁꯨ ꯐꯤꯡꯉꯨꯗ꯫ "ꯀꯩꯗꯧꯔꯒꯦꯕ?" ꯃꯆꯤꯟ ꯌꯥꯡꯕꯤ ꯃꯆꯥ ꯏꯕꯦꯝꯃꯗꯣ ꯈꯨꯝꯂꯛꯈꯤꯗ꯭ꯔꯦ ꯃꯤꯀꯨꯞꯇꯨꯗꯗꯤ꯫ ꯐꯤꯔꯦꯞꯄꯁꯨ ꯃꯈꯨꯠꯇꯨ ꯁꯠ ꯍꯨꯝꯃꯨꯔꯒ ꯇꯥꯝꯅꯥꯒꯤ ꯆꯥꯛ ꯄꯨꯈꯝꯗꯨꯗ ꯆꯥꯁꯤꯜꯂꯛꯏ꯫ ꯑꯦꯟꯁꯥꯡꯗꯣ ꯍꯥꯎꯔꯝꯗꯦ, ꯌꯣꯠꯄ ꯐꯥꯎ ꯌꯥꯔꯝꯗꯦ꯫ ꯊꯨꯝꯅ ꯑꯃ, ꯏꯁꯤꯡꯅ ꯑꯃ, ꯇꯣꯉꯥꯟ ꯇꯣꯉꯥꯜꯂꯤ꯫ ꯁꯨꯞꯅꯒꯤ ꯊꯨꯝꯒ ꯇꯤꯜꯍꯧꯒ ꯈꯛ ꯊꯥꯛꯂꯒ ꯊꯣꯡꯕ ꯀꯥꯡꯁꯣꯏꯅꯤ꯫ ꯄꯨꯛꯅꯗꯤ ꯂꯥꯝꯁꯤꯜꯂꯛ, ꯑꯦꯟꯁꯥꯡꯅꯗꯤ ꯌꯣꯠꯄ ꯌꯥꯗ꯫ ꯏꯪꯊꯤ ꯅꯨꯡꯉꯥꯏꯅ ꯊꯣꯡꯕꯤꯔꯝꯗꯕꯗꯨꯗ ꯃꯄꯨꯛꯅꯤꯡ ꯅꯨꯡꯁꯤꯔꯨꯔ ꯃꯥꯜꯂꯦ, ꯀꯞꯄꯛꯄꯅꯤ꯫ ꯑꯗꯨꯕꯨ ꯅꯣꯡꯃꯈꯛ ꯑꯁꯨꯝꯅ ꯑꯦꯟꯁꯥꯡ ꯍꯥꯎꯇꯕꯗ ꯀꯞꯄꯤꯒꯗꯕ ꯇꯥꯝꯅꯥ ꯅꯠꯇꯦ꯫ ꯄꯤꯔꯥꯡꯗꯨꯅ ꯇꯥꯛꯂꯦ, ꯅꯤꯡꯉꯝꯗꯕꯒꯤ ꯁꯛꯇꯝꯗꯨꯅ ꯍꯥꯏꯈ꯭ꯔꯦ, ꯉꯥꯟꯕꯤꯅ ꯃꯥꯕꯨ ꯏꯟꯊꯤꯅ ꯌꯦꯡꯁꯤꯟꯕꯤꯗ꯭ꯔꯦ ꯍꯥꯏꯕ꯫ ꯐꯤꯔꯦꯞꯄ ꯍꯧꯒꯠꯂꯛꯂꯦ꯫ ꯐ꯭ꯔꯤꯖ ꯍꯥꯡꯉꯤ, ꯌꯦꯔꯨꯝ ꯃꯌꯥꯝ ꯑꯃ ꯌꯥꯎꯔꯝꯃꯤ꯫ ꯑꯅꯤ ꯄꯨꯊꯣꯔꯛꯂꯦ꯫ ꯒ꯭ꯌꯥꯁ ꯅꯥꯀꯟꯗꯨꯗ ꯊꯝꯂꯒ ꯈꯨꯗꯥꯡ ꯊꯦꯛꯀꯠꯈ꯭ꯔꯦ꯫ ꯀꯌꯥꯗꯤ ꯄꯛꯆꯩ ꯆꯥꯛꯈꯨꯝꯗꯨꯗ ꯍꯣꯇꯦꯜꯒꯤ ꯆꯦꯐ ꯑꯃꯒꯨꯝꯅ ꯇꯧꯔꯤꯕ ꯃꯑꯣꯡ ꯑꯗꯣ꯫ ꯃꯊꯦꯜ ꯂꯨꯀꯣꯏ ꯌꯥꯝꯅ ꯁꯦꯝꯗ꯭ꯔꯃꯛꯁꯨ ꯑꯗꯨꯛ ꯇꯔꯨ ꯇꯅꯥꯟꯕ ꯄꯛꯆꯕ ꯃꯑꯣꯡꯗꯣ ꯌꯦꯡꯕꯗ ꯃꯤꯠ ꯄꯟꯊꯍꯜꯂꯤꯕꯅꯤ꯫ ꯇꯤꯜꯍꯧ ꯃꯅꯥ ꯂꯩꯔꯤꯗꯣ ꯈꯔ ꯁꯣꯏꯖꯤꯜꯂꯤ꯫ ꯃꯔꯨꯗꯨꯁꯨ ꯈꯔ ꯍꯥꯞꯆꯤꯜꯂꯤ꯫ ꯈꯥꯡ ꯊꯥꯡꯒꯠꯂꯒ ꯌꯦꯔꯨꯝ ꯇꯥꯎꯔꯝꯃꯤ꯫ ꯂꯣꯏꯈ꯭ꯔꯦ꯫ ꯄ꯭ꯂꯦꯠ ꯑꯃꯗ ꯍꯥꯞꯄꯒ ꯇꯥꯝꯅꯥꯏ ꯃꯅꯥꯛꯇ ꯊꯝꯃꯛꯏ꯫ ꯃꯥꯁꯨ ꯐꯝꯊꯔꯛꯏ꯫ "ꯁꯦ, ꯆꯥꯁꯤꯜꯂꯣ꯫ ꯑꯗꯨꯒꯅꯦ, ꯑꯥꯏꯁ ꯀ꯭ꯔꯤꯝ ꯆꯥꯕ ꯑꯃꯨꯛ ꯀꯣꯏꯔꯨꯁꯤ꯫" ꯏꯀꯥꯏꯕꯒꯤꯔꯥ ꯅꯣꯟꯈꯠꯂꯛꯇꯦ꯫ ꯃꯅꯥ ꯄꯪꯕꯒꯨꯝ ꯃꯥꯅ ꯉꯥꯡꯉꯤꯕ ꯃꯌꯥꯝꯁꯤꯡꯗꯣ ꯑꯃꯠꯇ ꯇꯥꯗꯕꯒꯨꯝ ꯈꯨꯝꯃꯛꯈꯤꯗ꯭ꯔꯦ꯫ ꯐꯤꯔꯦꯞꯄꯁꯨ ꯌꯦꯔꯨꯝꯗꯣ ꯃꯆꯦꯠ ꯑꯃ ꯈꯥꯕꯩꯗꯨꯅ ꯃꯌꯥꯏ ꯇꯪꯈꯥꯏ ꯇꯥꯊꯣꯛꯂꯒ ꯇꯥꯝꯅꯥꯒꯤ ꯄꯨꯈꯝ ꯃꯆꯤꯗꯨꯗ ꯍꯥꯞꯄꯛꯏ꯫ "ꯆꯥꯁꯜꯂꯣ꯫ ꯄꯥꯈꯪꯅ ꯇꯥꯎꯕ ꯌꯦꯔꯨꯝ ꯆꯥꯕꯗꯤ ꯃꯁꯛ ꯐꯖꯕ ꯍꯦꯟꯒꯠꯂꯦ ꯍꯥꯏꯅꯕꯅꯤ꯫" ꯋꯥꯈꯜꯅ ꯅꯩꯔꯕ ꯂꯩꯅꯥꯡ, ꯄꯨꯛꯆꯦꯜꯅ ꯁꯨꯝꯂꯕ ꯐꯗꯤ, ꯑꯁꯨꯛ ꯃꯣꯠꯂꯕ ꯃꯥꯂꯦꯝꯗ ꯑꯁꯦꯡꯕ ꯉꯥꯏꯔꯤꯕ ꯄꯨꯟꯁꯤꯔꯥ, ꯐꯪꯂꯔꯣꯏꯗꯕ ꯑꯁꯦꯡꯕ? ꯂꯤꯠꯁꯜꯂꯛꯈꯤ ꯑꯍꯣꯕ ꯁꯔꯨꯛ ꯃꯆꯦꯠ ꯑꯃꯗ ꯃꯣꯃꯣꯟꯅꯔꯛꯏ ꯁꯨꯝꯍꯠꯇꯨꯅ ꯈꯜꯂꯨꯏ꯫ ꯑꯃꯨꯛꯁꯨ ꯃꯍꯥꯛꯇꯨꯔꯥ ꯃꯣꯠꯂꯕ ꯃꯥꯂꯦꯝꯁꯤꯒꯤ ꯉꯥꯏꯔꯤꯕ ꯑꯁꯦꯡꯕ? ꯐꯨꯝꯗꯨꯅ ꯊꯝꯂꯤꯕ ꯑꯔꯣꯠꯄ ꯇꯧꯈꯥꯏꯔꯛꯂꯣ, ꯎꯍꯜꯂꯁꯤ꯫ ꯆꯤꯔꯣꯜ ꯇꯧꯔꯛꯄꯁꯨ ꯍꯦꯛ ꯃꯥꯜꯂꯛꯏ, ꯊꯥꯖꯁꯤꯔ ꯀꯤꯒꯟꯕꯤ ꯋꯥꯈꯜ꯫ ꯊꯑꯣꯏꯅ ꯇꯥꯁꯤꯜꯂꯨꯗꯦ ꯏꯃꯣꯟ ꯃꯣꯟꯕ ꯋꯥꯍꯩꯗꯣ꯫ ꯃꯃꯤꯠꯅ ꯀꯔꯥꯝꯗꯨꯅ ꯂꯩꯈꯤꯕꯗꯤ ꯆꯈꯥꯎꯅ ꯃꯤꯇꯥꯔꯛꯂꯤꯕ ꯆꯤꯟꯖꯥꯛꯇꯨꯅꯤ꯫ ꯑꯦꯟꯁꯥꯡ ꯃꯍꯤꯗꯨ ꯈꯔ ꯍꯩꯈ꯭ꯔꯦ꯫ ꯐꯤꯔꯦꯞꯄꯅ ꯍꯧꯕꯤꯕ ꯌꯦꯔꯨꯝꯗꯨꯒ ꯆꯥꯕ ꯍꯧꯔꯦ꯫ ꯍꯥꯎꯏ, ꯍꯥꯎꯃꯟꯕꯒꯤ ꯃꯃꯤꯠ ꯃꯅꯥ ꯐꯣꯛ ꯂꯪꯊꯣꯛꯂꯒ ꯃꯍꯥꯎꯗꯨ ꯂꯧꯏ꯫ ꯆꯥꯕ ꯑꯃꯨꯛꯇ ꯐꯪꯖꯗꯕꯒꯤ ꯈꯨꯠꯆꯥꯅꯤ꯫ ꯃꯤꯃꯤ ꯁꯤꯡꯖꯨ ꯆꯥꯕꯗꯁꯨ ꯐꯪꯖꯗ ꯆꯥꯛꯆꯥ ꯇꯧꯈꯤꯕꯗꯣ ꯅꯤꯡꯁꯤꯡꯂꯛꯏ ꯃꯤꯀꯨꯞꯇꯨꯗ꯫ ꯉꯥꯟꯕꯤꯅ ꯊꯣꯏꯅ ꯄꯤꯖꯕꯤꯗ꯭ꯔꯕ꯭ꯔꯥ ꯍꯥꯏꯕꯁꯨ ꯃꯥꯅ ꯀꯨꯞꯅ ꯃꯨꯟꯅ ꯈꯪꯗꯅ, ꯂꯥꯟꯅ ꯀꯅꯥꯒꯨꯝꯕ ꯑꯃꯕꯨ ꯍꯦꯛ ꯊꯨꯅ ꯎꯒꯦ ꯈꯜꯂꯕꯁꯨ ꯑꯃꯨꯛꯁꯨ ꯈꯥꯝꯖꯤꯜꯂꯛꯏ ꯍꯦꯛꯇ꯫ ꯃꯆꯦꯠ ꯑꯃ ꯄ꯭ꯂꯦꯠꯇ ꯌꯥꯎꯔꯤꯕ ꯌꯦꯔꯨꯝꯗꯨꯁꯨ ꯃꯈꯨꯠ ꯌꯦꯠꯇꯨꯅ ꯇꯥꯞ ꯂꯧꯊꯔꯒ ꯌꯦꯔꯨꯝꯗꯒ ꯑꯣꯏꯅ ꯇꯣꯠꯂꯒ ꯆꯥꯈ꯭ꯔꯦ꯫ ꯊꯤꯔꯝꯕ ꯆꯥꯛꯇꯨꯁꯨ ꯄꯨꯈꯝ ꯋꯥꯏ ꯇꯩꯊꯣꯛꯈ꯭ꯔꯦ꯫ ꯀꯌꯥ ꯌꯥꯝꯅ ꯅꯨꯡꯇꯤꯒꯤ ꯆꯥꯗꯕꯅ ꯌꯥꯝꯅ ꯀꯩꯁꯨ ꯊꯤꯗꯨꯅ ꯊꯝꯂꯝꯗꯦ꯫ ꯀꯣꯟ ꯂꯨꯈꯥꯛꯇꯣ ꯃꯁꯥꯅ ꯁꯠ ꯍꯧꯒꯠꯈ꯭ꯔꯒ ꯂꯣꯏꯁꯤꯟꯖꯈꯤ꯫ ꯕꯦꯁꯤꯟꯗꯨꯗ ꯍꯩꯕꯣꯏ ꯍꯩꯇꯕꯣꯏ ꯐꯦꯡꯂꯤ꯫ ꯄꯨꯈꯝ ꯃꯇꯦꯛ ꯑꯅꯤꯗꯣ ꯐꯦꯡꯕꯗ ꯗꯤꯁꯋꯥꯁ ꯇꯪꯈꯥꯏ ꯑꯃ ꯍꯦꯟꯅ ꯍꯩꯗꯣꯛꯈ꯭ꯔꯦ꯫ ꯐꯝꯃꯒꯁꯨ ꯃꯑꯣꯡ ꯌꯦꯡꯉꯝꯕꯗꯣ ꯍꯧꯒꯠꯂꯒ ꯆꯪꯁꯤꯜꯂꯤ꯫ ꯅꯨꯄꯤꯗꯨ ꯄꯥꯝꯕꯣꯝꯗꯨꯗ ꯃꯈꯨꯠ ꯑꯅꯤꯅ ꯄꯥꯏꯔꯒ ꯏꯟꯊꯣꯛꯈ꯭ꯔꯒ ꯃꯥꯅ ꯑꯣꯏꯅ ꯃꯍꯨꯠ ꯁꯤꯟꯈ꯭ꯔꯦ꯫ ꯅꯨꯄꯤꯁꯤꯁꯨ ꯑꯦꯇꯦꯟꯁꯟ ꯑꯃꯗ ꯂꯦꯞꯄꯒ ꯌꯦꯡꯂꯝꯃꯤ꯫ ꯌꯥꯝꯅ ꯀꯨꯞꯊꯅ ꯃꯊꯪ ꯃꯥꯅ ꯇꯧꯕꯗ ꯍꯩꯅꯕ ꯍꯣꯠꯅꯔꯤꯕꯅꯤ꯫ ꯔꯦꯛꯇꯨꯗ ꯀꯣꯟ ꯋꯥꯡꯈꯠꯂꯒ ꯊꯝꯕꯗꯣ ꯃꯥꯁꯨ ꯃꯇꯨꯡ ꯏꯟꯅꯩ꯫ ꯆꯥꯛꯈꯨꯝꯗꯩ ꯊꯣꯛꯂꯛꯅꯔꯦ꯫ ꯐꯤꯔꯦꯞꯄꯅ ꯃꯅꯥꯛꯇ ꯐꯝꯕꯒ ꯃꯥꯁꯨ ꯃꯅꯥꯛꯇ ꯂꯦꯞꯄꯛꯏ꯫ "ꯑꯩ ꯂꯣꯏꯁꯤꯜꯂꯨꯔꯒꯦ꯫ ꯅꯨꯡꯁꯥ ꯌꯥꯝ ꯁꯥꯔꯤ꯫ ꯉꯥꯏꯍꯥꯛ ꯂꯩꯔꯒ ꯆꯠꯁꯤꯗꯅ꯫" "ꯎꯔꯨꯝ ꯂꯩꯕ ꯃꯐꯝꯗ ꯀꯣꯏꯔꯨꯁꯦ꯫ ꯑꯩ ꯂꯣꯏꯁꯤꯜꯂꯨꯔꯒꯦ, ꯑꯗꯨꯒ ꯄꯥꯏꯊꯔꯛꯀꯦ꯫" ꯇꯥꯝꯅꯥꯅ ꯊꯣꯛꯑꯕ ꯑꯃ ꯍꯦꯛ ꯈꯨꯝꯃꯛꯄꯗꯨꯗ ꯑꯋꯥꯏ ꯑꯈꯨꯝꯒ ꯇꯧꯅꯤꯡꯂꯝꯗꯦ ꯐꯤꯔꯦꯞꯄꯗꯣ꯫ "ꯄꯥꯏꯊꯔꯛꯇ꯭ꯔꯁꯨ ꯇꯞꯅ ꯂꯥꯛꯑꯣ꯫ ꯁ꯭ꯋꯥꯏꯗꯅꯦ ꯁꯜꯂꯒ ꯄꯥꯏꯊꯔꯛꯑꯗꯤ ꯑꯩ ꯅꯪ ꯍꯧꯒꯠꯄꯤꯕꯒ ꯉꯝꯃꯣꯏ꯫" ꯇꯥꯝꯅꯥꯁꯨ ꯏꯌꯥꯛ ꯌꯥꯛꯅ ꯑꯗꯨꯝ ꯈꯨꯝꯃꯤ꯫ "ꯆꯤꯟꯒꯤ ꯋꯥꯅꯤꯁꯦ꯫ ꯃꯊꯛꯁꯤꯗꯩ ꯄꯥꯏꯊꯔꯛꯑꯗꯤ ꯃꯈꯥ ꯌꯧꯔꯛꯑꯔꯣꯏ꯫ ꯊꯋꯥꯏꯁꯦ ꯃꯊꯛꯇ ꯑꯗꯨꯝ ꯄꯥꯏꯈꯠꯈ꯭ꯔꯅꯤ꯫" "ꯅꯪꯒ ꯋꯥꯔꯤ ꯁꯥꯗꯧꯁꯨ ꯂꯩ, ꯄ꯭ꯔꯞ ꯄ꯭ꯔꯞ ꯂꯣꯏꯁꯤꯜꯂꯨꯔꯣ꯫ ꯑꯩꯒꯤ ꯁꯦꯀꯦꯟ ꯈꯨꯗꯤꯡꯒꯤ ꯍꯣꯡꯕ ꯃꯨꯠꯁꯤꯅ ꯍꯣꯡꯈ꯭ꯔꯗꯤ ꯀꯣꯏꯕꯒ ꯐꯪꯖꯔꯣꯏꯀꯣ ꯅꯪ꯫" "ꯃꯤꯠꯅ ꯀꯨꯞꯄꯗ ꯂꯣꯏꯁꯤꯜꯂꯛꯀꯦ꯫" ꯍꯥꯏꯔꯝꯂꯒ ꯆꯦꯟꯈꯠꯂꯛꯏ꯫ ꯐꯤꯖꯣꯜ ꯐꯖꯕ ꯁꯦꯠꯆꯅꯤꯡꯏ, ꯑꯗꯨꯕꯨ ꯀꯔꯤꯅ ꯀꯔꯝꯕ ꯗ꯭ꯔꯦꯁꯤꯡꯅ ꯃꯉꯣꯟꯗ ꯄꯛꯆꯒꯅꯤ ꯍꯥꯏꯕꯒꯤ ꯋꯥꯈꯜꯗꯨꯗꯤ ꯂꯩꯔꯝꯗꯦ꯫ ꯎꯄꯨ ꯍꯥꯡꯗꯣꯛꯏ꯫ ꯃꯆꯨ ꯈꯔ ꯊꯣꯛꯄꯅꯤ ꯃꯥꯅ ꯈꯜꯂꯤꯕꯁꯦ꯫ ꯃꯆꯨ ꯑꯌꯥꯛꯄꯅ ꯐꯖꯩ ꯍꯥꯏꯕ ꯋꯥꯈꯜꯅꯤ꯫ ꯇꯤ ꯁꯔꯠ ꯌꯦꯂꯣ ꯑꯃ ꯂꯤꯠꯈ꯭ꯔꯦ, ꯑꯗꯨꯁꯨ ꯑꯌꯥꯛꯄ ꯃꯆꯨꯗꯅꯤ꯫ ꯑꯌꯨꯛ ꯅꯨꯡꯗꯥꯡ ꯁꯦꯠꯅꯕ ꯃꯔꯛꯇꯩ ꯈꯣꯡꯒ꯭ꯔꯥꯎ ꯈꯔ ꯍꯟꯕ ꯑꯃ ꯁꯦꯠꯈ꯭ꯔꯦ꯫ ꯃꯤꯡꯁꯦꯜ ꯃꯃꯥꯡꯗꯨꯗ ꯃꯁꯝꯗꯣ ꯅꯪꯍꯧꯔꯣꯏ ꯃꯇꯥꯒꯨꯝ ꯁꯠ ꯁꯠ ꯍꯥꯠꯇꯣꯛꯏ꯫ ꯈꯔ ꯄꯨꯟꯕ ꯌꯥꯎꯔꯛꯄꯗꯨꯅ ꯐꯠꯇ꯭ꯔꯠ ꯐꯠꯇ꯭ꯔꯠ ꯍꯦꯛꯇ ꯆꯤꯡꯊꯠꯂꯒ ꯐꯣꯏꯗꯠꯄꯅꯤ꯫ ꯂꯣꯏꯁꯤꯟꯕ ꯂꯣꯏꯈꯤꯕꯒ ꯆꯦꯞ ꯆꯦꯞꯇꯅ ꯅꯣꯛꯃꯤ ꯅꯣꯛꯃꯤ ꯌꯦꯡꯂꯤꯕꯅꯤ ꯗ꯭ꯔꯦꯁꯤꯡ ꯇꯦꯕꯜꯗꯨꯗ꯫ ꯃꯃꯥꯏ ꯃꯃꯤꯠꯇꯤ ꯀꯔꯤꯝꯇ ꯇꯩꯕ ꯅꯠꯇꯦ, ꯑꯗꯨꯅ ꯏꯊꯣꯠ ꯊꯣꯠꯇꯦ꯫ ꯆꯤꯝꯕꯥꯜꯗꯨꯁꯨ ꯗ꯭ꯔꯥꯏ ꯑꯣꯏꯅ ꯎꯏ, ꯀꯩꯁꯨ ꯇꯩꯗꯕꯅ꯫ ꯃꯈꯨꯠꯇꯣ ꯁꯥꯡꯅ ꯇꯤꯡꯊꯣꯛꯂꯒ ꯍꯥꯏ ꯍꯥꯏꯗꯅ ꯀꯨꯝꯊꯔꯛꯂꯦ꯫ ꯅꯣꯛꯃꯤ ꯅꯣꯛꯃꯤ ꯅꯨꯄꯥꯁꯤꯒꯤ ꯃꯥꯡꯗ ꯂꯦꯞꯄꯒ, "ꯐꯖꯕ꯭ꯔꯥ?" ꯃꯃꯤꯠ ꯊꯛꯀꯠꯄꯒꯤ ꯃꯑꯣꯡꯗ ꯃꯈꯨꯠ ꯅꯥꯝꯃꯅ ꯃꯃꯤꯠ ꯃꯄꯥ ꯈꯜꯂꯒ, "ꯐꯖꯔꯦ ꯌꯥꯝꯅ꯫" ꯑꯃꯨꯛ ꯆꯨꯝꯅ ꯊꯝꯈ꯭ꯔꯒ ꯃꯈꯨꯠꯇ ꯇꯥꯝꯅꯥꯗ ꯌꯦꯡꯂꯒ ꯍꯥꯏꯔꯛꯏ, "ꯅꯨꯃꯤꯠꯅꯐꯥꯎ ꯈꯪꯄ꯭ꯔꯦꯛ ꯈꯪꯗꯧꯕ ꯃꯆꯨꯅꯤ꯫ ꯑꯗꯨ ꯃꯆꯨꯗꯨ ꯅꯠꯇ꯭ꯔꯗꯤ ꯅꯪ ꯐꯨꯔꯤꯠ ꯑꯝꯇ ꯂꯩꯍꯧꯗꯕ꯭ꯔꯥ? ꯅꯨꯡꯁꯥꯅꯒ ꯁꯥꯕꯅꯦ, ꯅꯪꯒꯤ ꯐꯨꯔꯤꯠ ꯃꯆꯨꯗꯨꯅ ꯃꯔꯣꯜ ꯑꯃ, ꯃꯆꯨꯗꯨꯇ ꯎꯕꯗ ꯍꯨꯃꯥꯡ ꯀꯥꯡꯕ ꯍꯧꯔꯛꯏ꯫" "ꯂꯩꯍꯧꯗ꯭ꯔꯦ ꯐꯖꯕ꯫ ꯅꯨꯡꯁꯥ ꯈꯤꯇꯪ ꯅꯦꯝꯊꯍꯜꯂꯒ ꯆꯠꯁꯦ꯫" "ꯍꯧꯖꯤꯛ ꯑꯣꯏꯅ ꯆꯠꯁꯦ꯫ ꯉꯥꯏꯍꯥꯛ ꯂꯩꯔꯗꯤ ꯅꯨꯃꯤꯠ ꯇꯥꯈ꯭ꯔꯅꯤ, ꯅꯪꯁꯨ ꯍꯜꯂꯒꯦ ꯍꯥꯏꯔꯛꯑꯅꯤ꯫" ꯐꯤꯔꯦꯞꯄ ꯍꯧꯒꯠꯂꯛꯂꯦ꯫ ꯁꯣꯗꯨ ꯄꯣꯀꯦꯠꯇ ꯌꯥꯎꯔꯤꯕ꯭ꯔꯥ ꯍꯥꯏꯗꯅ ꯑꯃꯨꯛ ꯃꯥꯔꯒ ꯌꯦꯡꯉꯤ꯫ ꯌꯥꯎꯔ ꯃꯥꯜꯂꯦ꯫ "ꯃꯥꯡ ꯊꯥꯔꯣ꯫" ꯅꯣꯛꯃꯤ ꯅꯣꯛꯃꯤ ꯃꯈꯣꯡ ꯊꯨꯅ ꯊꯥꯡꯂꯒ ꯄ꯭ꯔꯞ ꯄ꯭ꯔꯞ ꯊꯣꯛꯈꯤ ꯇꯥꯝꯅꯥꯗꯣ꯫ ꯀꯥꯔ ꯃꯃꯥꯡꯗꯨꯗ ꯂꯦꯞꯄꯒ ꯉꯥꯏꯔꯝꯃꯤ꯫ ꯐꯤꯔꯦꯞꯄꯅ ꯊꯣꯡ ꯍꯥꯡꯕꯒ ꯃꯥꯁꯨ ꯀꯥꯈꯠꯂꯛꯂꯦ꯫ ꯑꯃꯗꯨꯁꯨ ꯀꯥꯈꯠꯂꯛꯂꯦ꯫ ꯊꯧꯕ ꯍꯧꯔꯛꯏ꯫ ꯁꯥꯏꯠ ꯒ꯭ꯂꯥꯁꯇꯨꯗ ꯃꯌꯥꯝꯅ ꯅꯥꯟꯅ ꯅꯥꯟꯅ ꯗ꯭ꯔꯦꯁ ꯁꯦꯠꯂꯒ ꯆꯠꯅꯕꯗꯣ, ꯃꯗꯨ ꯎꯕꯗ ꯃꯥꯁꯨ ꯐꯖꯕ ꯁꯦꯠꯅꯤꯡꯂꯛꯏ꯫ ꯃꯥꯅ ꯁꯨꯃꯥꯏꯅ ꯅꯥꯟꯅ ꯁꯦꯠꯂꯒ ꯐꯤꯔꯦꯞꯄ ꯃꯈꯣꯏ ꯑꯅꯤ ꯗꯦꯠ ꯆꯠꯄꯒꯤ ꯃꯨꯠꯀ ꯌꯧꯈ꯭ꯔꯦ꯫ ꯆꯤꯝꯕꯥꯜꯗ ꯃꯆꯨ ꯃꯆꯨ ꯁꯪꯕ ꯎꯔꯒ ꯃꯥꯁꯨ ꯃꯗꯨꯒꯤ ꯂꯩꯇꯦꯡꯗꯣ ꯍꯥꯞꯅꯤꯡꯏ꯫ ꯃꯈꯨꯠ ꯑꯅꯤꯅ ꯁꯥꯏꯠ ꯒ꯭ꯂꯥꯁꯇꯨꯗ ꯅꯝꯃꯒ ꯌꯥꯝꯅ ꯀꯜꯂꯛꯄ, ꯄꯥꯝꯖꯅ ꯌꯦꯡꯂꯤꯕ ꯃꯤꯠꯅ ꯎꯔꯤꯕ ꯃꯌꯥꯝꯗꯣ ꯐꯤꯔꯦꯞꯄꯁꯨ ꯎꯏ, ꯃꯥꯁꯨ ꯈꯪꯏ꯫ "ꯅꯉꯛꯇꯣ ꯈꯖꯤꯛ ꯈꯖꯤꯛꯇꯒꯤ ꯂꯤꯊꯣꯛꯈ꯭ꯔꯒ ꯑꯃꯨꯛ ꯆꯣꯡꯊꯈꯤꯅꯤ꯫ ꯇꯥꯍꯧꯅꯤꯀꯣ, ꯑꯩ ꯅꯪ ꯁꯤꯡꯅꯤꯉꯥꯏ ꯑꯦꯛꯁꯇ꯭ꯔꯥ ꯅꯨꯄꯤꯒ ꯂꯩꯇꯦ꯫" "ꯁꯤꯡꯉꯣꯁꯨ ꯍꯥꯏꯕꯤꯔꯣꯏꯅ ꯑꯩꯅ ꯀꯩꯁꯨ꯫ ꯑꯗꯣ ꯃꯌꯥꯝꯅ ꯐꯅꯦꯛ ꯃꯆꯨ ꯆꯞ ꯆꯞ ꯃꯥꯟꯅꯕ ꯁꯦꯠꯂꯒ ꯆꯠꯂꯤꯁꯦ ꯀꯗꯥꯏ ꯆꯠꯂꯤꯅꯣ?" "ꯀꯣꯂꯦꯖ, ꯁ꯭ꯀꯨꯜꯗ ꯆꯠꯅꯩꯅꯦ꯫" "ꯑꯩꯁꯨ ꯂꯥꯏꯔꯤꯛ ꯇꯝꯅꯤꯡꯉꯦ꯫ ꯑꯩꯗꯤ ꯁꯨꯃꯥꯏꯅ ꯆꯠꯄꯁꯨ ꯌꯥꯔꯔꯣꯏ ꯍꯥꯏ, ꯀ꯭ꯂꯥꯁ 10ꯁꯨ ꯇꯝꯍꯧꯗꯕꯒꯤ꯫" "ꯐꯅꯦꯛ ꯅꯥꯟꯅ ꯁꯦꯠꯂꯒ ꯆꯠꯄꯁꯨ ꯑꯗꯨꯝ ꯌꯥꯏꯅ, ꯀꯣꯂꯦꯖ ꯆꯠꯄ ꯅꯠꯇ꯭ꯔꯁꯨ꯫ ꯃꯩꯇꯩ ꯅꯨꯄꯤꯗꯤ ꯐꯅꯦꯛ ꯁꯦꯠꯂꯒ ꯍꯦꯟꯅ ꯐꯖꯕꯅꯤ꯫" ꯇꯥꯝꯅꯥ ꯁꯠ ꯂꯩꯁꯤꯜꯂꯛꯏ꯫ "ꯃꯩꯇꯩ ꯅꯨꯄꯥꯁꯨ ꯈꯨꯗꯩ ꯁꯦꯠꯂꯣ ꯑꯗꯨꯗꯤ꯫" ꯐꯤꯔꯦꯞꯄ ꯃꯈꯥ ꯇꯥꯔꯛꯈꯤꯗ꯭ꯔꯦ꯫ ꯈꯔ ꯍꯥꯏꯊꯔꯛꯂꯝꯃꯤ꯫ ꯒꯥꯔꯗꯦꯟ ꯃꯆꯥ ꯑꯃꯗ ꯆꯪꯉꯛꯏ꯫ ꯑꯅꯧꯕ ꯍꯥꯡꯕ ꯑꯣꯏꯔ ꯃꯥꯜꯂꯦ꯫ ꯀꯌꯥ ꯅꯥꯟꯅ ꯁꯦꯝꯒꯠꯇ꯭ꯔꯤ, ꯁ꯭ꯄ꯭ꯔꯤꯡ ꯃꯇꯝꯅꯤꯅ ꯂꯩꯗꯤ ꯃꯈꯜ ꯃꯈꯜ ꯁꯥꯠꯂꯝꯃꯤ꯫ ꯀꯌꯥ ꯁꯦꯝꯒꯠꯄ ꯒꯥꯔꯗꯦꯟ ꯑꯣꯏꯗ꯭ꯔꯃꯛꯁꯨ ꯂꯩꯗꯨꯅ ꯅꯤꯡꯊꯤꯅ ꯁꯥꯠꯄꯅ ꯃꯤꯠꯇꯤ ꯊꯜꯂꯤ꯫ ꯆꯪꯁꯤꯜꯂꯤ ꯂꯩ ꯃꯌꯥꯝ ꯁꯥꯠꯄ ꯃꯐꯝꯗꯨꯗ꯫ "ꯁꯦꯂꯨꯡꯕ, ꯅꯪ ꯀꯦꯃꯦꯔꯥ ꯄꯨꯔꯛꯄ꯭ꯔꯥ?" "ꯒꯥꯔꯤꯗ ꯌꯥꯎꯔꯝꯕꯁꯨ ꯌꯥꯏ, ꯑꯗꯨꯝ ꯍꯥꯞꯄꯒ ꯆꯠꯄꯅꯦ꯫" "ꯑꯗꯨꯗꯤ ꯄꯣꯔꯛꯑꯣ, ꯑꯩ ꯁꯤꯗ ꯐꯣꯇꯣ ꯅꯝꯒꯦ꯫" ꯀꯦꯃꯦꯔꯥ ꯂꯧꯕ ꯊꯣꯔꯛꯏ ꯐꯤꯔꯦꯞꯄꯁꯨ꯫ ꯀꯥꯔ ꯃꯅꯨꯡꯗ ꯌꯥꯎꯕ꯭ꯔꯥ ꯌꯦꯡꯉꯤ꯫ ꯍꯥꯞꯄꯒ ꯑꯗꯨꯝ ꯄꯨꯕꯅꯤꯅ ꯌꯥꯎꯔꯝꯃꯤ꯫ ꯃꯥꯁꯨ ꯂꯤꯠꯂꯛꯄ ꯀꯣꯠꯇꯨ ꯂꯧꯊꯣꯛꯂꯒ ꯒꯥꯔꯤꯗ ꯍꯥꯞꯆꯤꯜꯂꯝꯂꯦ꯫ ꯑꯃꯨꯛ ꯒꯥꯔꯗꯦꯟ ꯃꯅꯨꯡꯗ ꯆꯪꯉꯛꯄꯗ ꯇꯥꯝꯅꯥ ꯊꯤ ꯈꯪꯗ꯭ꯔꯦ꯫ ꯀꯔꯣꯝ ꯆꯠꯈ꯭ꯔꯕꯅꯣ ꯍꯥꯏꯗꯨꯅ ꯃꯁꯥꯗꯣ ꯈꯤꯇꯪ ꯐꯤꯡꯅ ꯊꯤꯔꯛꯏ꯫ ꯒꯥꯔꯗꯦꯟ ꯁꯤꯟꯕ ꯊꯨꯡꯅ ꯊꯤꯔꯛꯄꯗ ꯐꯪꯉꯛꯇꯕꯩ ꯃꯤꯍꯨꯜꯗꯤ ꯇꯪꯈꯥꯏ ꯑꯃ ꯍꯦꯟꯅ ꯌꯥꯎꯗ꯭ꯔꯦ꯫ ꯃꯃꯩꯗꯗꯤ ꯀꯥꯆꯤꯟꯗ ꯍꯥꯡꯕ ꯀꯦꯐꯦ ꯑꯃꯒꯤ ꯇꯦꯕꯜꯗ ꯐꯝꯃꯒ ꯂꯩꯕꯗꯣ ꯎꯔꯛꯏ꯫ ꯁꯣꯔ ꯍꯦꯛ ꯍꯣꯟꯗꯣꯛꯏ꯫ ꯃꯥ ꯎꯈ꯭ꯔ ꯃꯥꯜꯂꯦ, ꯃꯈꯨꯠ ꯈꯠꯂꯒ ꯀꯧꯔꯛꯏ, ꯃꯈꯣꯜ ꯍꯧꯅ ꯀꯧꯔꯛꯏ꯫ "ꯁꯦꯂꯨꯡꯕ, ꯁꯣꯝꯗ ꯂꯥꯛꯑꯣ, ꯑꯩ ꯁꯤ ꯂꯩꯔꯦ꯫" ꯐꯤꯔꯦꯞꯄꯁꯨ ꯃꯇꯣꯝꯇ ꯃꯥꯅꯒ ꯑꯣꯏꯅ ꯒ꯭ꯌꯥꯟ ꯇꯥꯁꯤꯜꯂꯛꯏ꯫ "ꯏꯕꯦꯝꯃ, ꯅꯪꯀꯣ ꯅꯪ, ꯑꯩ ꯊꯦꯡꯅꯕꯩ ꯅꯪ ꯅꯔꯥꯏꯕꯛ ꯐꯕꯅꯤ ꯅꯪ꯫ ꯑꯃꯨꯛ ꯑꯃꯨꯛ ꯏ ꯀꯥꯔꯛꯄꯗꯗꯤ ꯌꯥꯝ ꯉꯥꯎꯁꯤꯟꯅꯅꯤꯡꯕ꯭ꯔꯥ ꯍꯥꯏꯕꯕꯨ ꯑꯦꯛꯁꯟ ꯑꯀꯟ ꯑꯀꯟꯕ ꯍꯤꯗꯥꯛ ꯊꯥꯖꯤꯟꯅꯤꯡꯕ ꯌꯥꯎꯔꯛꯑꯦ ꯅꯪ꯫" ꯈꯟꯅ ꯈꯟꯅ ꯆꯪꯁꯤꯜꯂꯛꯏ, ꯅꯥꯀꯟꯗ ꯐꯝꯊꯔꯛꯂꯦ꯫ ꯇꯥꯝꯅꯥꯅ ꯃꯦꯅ꯭ꯌꯨꯗꯨꯗ ꯃꯈꯨꯠ ꯑꯅꯤ ꯊꯥꯡꯒꯠꯂꯒ ꯌꯦꯡꯉꯨꯔꯕ ꯇꯨꯡꯗ ꯐꯤꯔꯦꯞꯄꯒꯤ ꯅꯥꯛꯇ ꯊꯥꯡꯖꯤꯜꯂꯒ, "ꯇꯨ, ꯁꯤꯁꯦ ꯆꯥꯅꯤꯡꯉꯦ, ꯁꯤꯁꯨ, ꯑꯗꯨꯒ ꯁꯤꯁꯨ, ꯁꯤꯁꯨ ꯊꯛꯅꯤꯡꯉꯦ꯫" "ꯄꯤꯛꯆꯔꯗ ꯐꯖꯔꯦ, ꯍꯥꯎꯔꯅꯤ ꯁꯤꯅꯤꯅꯦ꯫ ꯆꯥꯕꯩ ꯃꯇꯥꯡꯁꯤꯃꯗꯤ ꯐꯖꯅ ꯁꯤꯡꯉꯤꯕ ꯅꯪꯁꯨ꯫ ꯐꯠꯇ꯭ꯔꯣ ꯁꯤꯡꯕ ꯑꯃ ꯌꯥꯎꯔꯤꯁꯦ?" ꯐꯤꯔꯦꯞꯄ ꯑꯣꯟꯁꯤꯜꯂꯝꯗ ꯍꯧꯒꯠꯇꯨꯅ ꯑꯣꯔꯗꯔ ꯇꯧꯕ ꯆꯪꯈ꯭ꯔꯦ꯫ ꯇꯥꯝꯅꯥꯁꯨ ꯑꯆꯥꯄꯣꯠ ꯑꯍꯥꯎ ꯑꯍꯥꯎꯕ ꯆꯥꯗꯧꯔꯦ ꯍꯥꯏꯕꯒꯤ ꯅꯣꯛꯃꯤ ꯅꯣꯛꯃꯤ ꯌꯥꯝ ꯑꯦꯛꯁꯥꯏꯇꯦꯠ ꯑꯣꯏꯅ ꯂꯩꯔꯤ꯫ ꯃꯌꯥꯝ ꯄꯤꯌꯔ ꯄꯤꯌꯔ ꯐꯝꯃꯤꯁꯤꯡꯗꯣ ꯑꯃꯨꯛꯁꯨ ꯃꯉꯛꯅ ꯂꯩꯗꯨꯅ ꯌꯦꯡꯂꯝꯃꯤ꯫ ꯐꯤꯔꯦꯞꯄ ꯆꯪꯉꯛꯂꯒ ꯃꯅꯥꯛꯇ ꯐꯝꯊꯔꯛꯂꯦ꯫ ꯑꯅꯤꯗꯣ ꯑꯣꯄꯣꯖꯤꯠꯇ ꯇꯦꯕꯜꯗꯨꯒꯤ ꯋꯥꯡꯃ ꯋꯥꯡꯃꯗ ꯐꯝꯕꯅꯤ꯫ ꯇꯥꯝꯅꯥꯁꯨ ꯃꯈꯨꯠꯅ ꯇꯥꯟꯒ ꯊꯤꯟ ꯊꯤꯟꯗꯨꯅ ꯆꯥꯅꯕ ꯂꯥꯛꯄ ꯉꯥꯏꯔꯝꯃꯤ꯫ ꯆꯥꯅꯤꯡꯃꯟꯕꯅ ꯃꯇꯤꯟꯒ ꯑꯔ ꯑꯔ ꯇꯥꯔꯕꯅꯤ꯫ "ꯀꯌꯥꯝ ꯀꯨꯏꯗꯣꯏꯖꯥꯠꯅꯣ? ꯃꯅꯝꯁꯦ ꯑꯩ ꯂꯩꯕ ꯌꯥꯗ꯭ꯔꯦ꯫" "ꯉꯥꯏꯍꯥꯛ ꯉꯥꯏꯌꯨ, ꯃꯤꯅ ꯆꯥꯕ ꯀꯣꯏꯌꯦꯡ ꯌꯦꯡꯒꯅꯨ꯫" "ꯆꯥꯅꯤꯡꯗꯅ ꯌꯦꯡꯕꯅꯤ꯫ ꯀꯩꯗꯧꯔꯒꯦ ꯌꯦꯡꯕꯕꯣ?" "ꯅꯪꯒꯤꯁꯨ ꯄꯤꯖꯅꯤ, ꯌꯦꯡꯒꯅꯨ ꯍꯥꯏꯕ꯫" "ꯑꯗꯨ ꯍꯦꯛꯇ ꯌꯦꯡꯅꯤꯡꯉꯛꯑꯦ ꯍꯥꯏꯕ꯫" ꯍꯥꯏꯅ ꯍꯥꯏꯅ ꯂꯝꯍꯦꯟꯕꯤꯗꯣ ꯃꯌꯥꯝꯅ ꯆꯥꯔꯤꯗꯣ ꯌꯦꯡꯗꯣꯏ ꯇꯧꯔꯛꯄꯗ ꯄꯥꯈꯪꯗꯨꯗꯤ ꯏꯀꯥꯏꯔ ꯃꯥꯜꯂꯦ꯫ ꯇꯦꯕꯜ ꯋꯥꯡꯃꯗ ꯐꯝꯂꯤꯕ ꯇꯥꯝꯅꯥꯔꯣꯝꯗ ꯃꯅꯤꯡꯗꯣ ꯈꯔ ꯀꯥꯡꯈꯠꯂꯒ ꯇꯥꯝꯅꯥꯒꯤ ꯈꯖꯥꯏ ꯑꯅꯤꯗꯣ ꯃꯈꯨꯠ ꯑꯅꯤꯅ ꯂꯥꯝꯂꯒ ꯆꯞꯈ꯭ꯔꯦ꯫ ꯑꯗꯨꯒ ꯃꯉꯣꯟꯂꯣꯝꯗ ꯊꯛ ꯑꯣꯟꯁꯤꯜꯍꯜꯂꯛꯏ꯫ ꯅꯨꯄꯤꯗꯨꯁꯨ ꯏꯈꯪ ꯍꯦꯛ ꯈꯪꯉꯨꯔꯗꯨꯅ ꯃꯉꯣꯟꯗ ꯌꯦꯡꯂꯛꯏ꯫ ꯐꯤꯔꯦꯞꯄꯁꯨ ꯃꯉꯣꯟꯗ ꯍꯦꯛ ꯌꯦꯡꯕꯒ ꯃꯤꯠ ꯆꯥꯟꯅꯈꯤ꯫ ꯑꯆꯝꯕ ꯃꯤꯠꯌꯦꯡ, ꯑꯆꯝꯕ ꯃꯥꯏꯊꯣꯡ, ꯅꯨꯡꯁꯤꯕ ꯃꯇꯧ ꯀꯜꯂꯛꯏꯗ꯫ ꯃꯨꯟꯅ ꯌꯦꯡꯂꯨꯕꯗ ꯄꯦꯜꯂꯛꯇ꯭ꯔꯤꯕ ꯃꯤꯠꯌꯦꯡ, ꯅꯪꯅ ꯍꯥꯏꯅꯤꯡꯂꯤꯕꯅ ꯀꯔꯤ? ꯍꯨꯜꯂꯛꯂꯤꯕ ꯃꯤꯍꯨꯜ ꯅꯪꯅ ꯑꯃꯨꯛ ꯀꯔꯝ ꯇꯧꯔꯤꯕ? ꯀꯥꯎꯈꯤ ꯐꯤꯔꯦꯞꯄ꯫ ꯆꯤꯝꯕꯥꯜꯗꯒꯤ ꯋꯥꯔꯛꯄ ꯃꯤꯆꯩ ꯑꯃꯐꯥꯎ ꯊꯥꯗꯣꯛꯀꯅꯤ ꯈꯪꯈꯤꯗ꯭ꯔꯦ꯫ ꯃꯨꯟꯅ ꯌꯦꯡꯗꯨꯅ ꯂꯩꯈꯤ꯫ ꯑꯣꯔꯗꯔ ꯂꯣꯏꯕꯒꯤ ꯇꯦꯕꯜꯗꯨꯗ ꯄ꯭ꯂꯦꯠꯇꯨꯅ ꯊꯝꯃꯛꯄꯒꯤ ꯃꯈꯣꯜꯗ ꯐꯤꯔꯦꯞꯄ ꯏꯈꯪ ꯈꯪꯅ ꯋꯥꯈꯜ ꯂꯥꯛꯏ꯫ ꯁꯠ ꯍꯟꯗꯣꯔꯛꯇꯨꯅ ꯆꯨꯝꯅ ꯐꯝꯈꯤ꯫ ꯇꯥꯝꯅꯥꯗꯤ ꯏꯀꯥꯏ ꯅꯨꯡꯁꯤ ꯃꯥꯏꯊꯣꯡ ꯎꯠꯄ ꯅꯪꯗꯦ, ꯃꯇꯤꯟ ꯌꯣꯠꯇꯨꯅ ꯆꯥꯅꯕꯗ ꯃꯤꯇꯥꯈ꯭ꯔꯦ꯫ ꯐꯤꯔꯦꯞꯄꯅ, "ꯆꯥꯔꯣ" ꯍꯥꯏꯔꯒ ꯃꯥꯁꯨ ꯐꯣꯛꯇꯣ ꯄꯥꯏꯗꯨꯅ ꯆꯥꯅꯕ ꯍꯧꯒꯦ ꯇꯧꯕꯅꯤ꯫ ꯑꯗꯨꯕꯨ ꯇꯥꯝꯅꯥꯅ ꯁꯤꯖꯤꯟꯅꯕ ꯍꯩꯇꯕꯒꯤ ꯇꯧꯕ ꯃꯑꯣꯡꯗꯨꯗ ꯑꯃꯨꯛꯁꯨ ꯆꯝꯇꯛꯅ ꯅꯣꯛꯂꯛꯏ꯫ ꯃꯈꯨꯠꯅ ꯄꯥꯏꯔꯝꯕ ꯐꯣꯛꯇꯣ ꯊꯝꯂꯒ ꯃꯈꯨꯠꯇꯨꯅ ꯆꯤꯀꯟ ꯋꯤꯡꯁꯇꯨ ꯁꯦꯠꯂꯒ ꯆꯥꯕ ꯍꯧꯔꯛꯂꯦ꯫ ꯇꯥꯝꯅꯥꯗ ꯍꯥꯏꯐꯦꯠꯇꯪ ꯂꯣꯟꯅ ꯌꯦꯡꯂꯝꯂꯒ ꯌꯦꯡꯗꯕ ꯎꯗꯕ ꯁꯥꯔꯒ ꯆꯥꯈ꯭ꯔꯦ꯫ ꯇꯥꯝꯅꯥꯁꯨ ꯐꯤꯔꯦꯞꯄꯅ ꯆꯥꯕ ꯈꯨꯆꯥꯗꯣ ꯃꯇꯧ ꯇꯝꯂꯒ ꯆꯥꯈ꯭ꯔꯦ꯫ "ꯑꯦ, ꯐꯤꯔꯦꯞꯄ, ꯎꯗꯕ ꯀꯨꯏꯔꯦ꯫" ꯈꯣꯟꯖꯦꯜꯗꯨꯗ ꯌꯦꯡꯈꯠꯂꯛꯄꯅꯤ, ꯎꯔꯦ ꯃꯤꯁꯛꯇꯣ꯫ ꯐꯤꯔꯦꯞꯄ ꯍꯔꯥꯎ ꯍꯔꯥꯎꯃꯛꯁꯨ ꯀꯧꯔꯨꯗꯦ꯫ ꯅꯣꯡꯊꯥꯡꯁꯨ ꯐꯤꯔꯦꯞꯄꯅ ꯏꯀꯣꯏ ꯀꯣꯏꯕꯗꯣ ꯈꯤꯇꯪꯁꯨ ꯏꯀꯥꯏꯔꯞ ꯃꯣꯃꯣꯟ ꯇꯧꯁꯤꯟꯅꯔꯒ, "ꯑꯩ ꯈꯪꯗ꯭ꯔꯕꯣ?" "ꯀꯣꯏꯔꯛꯑꯝꯃꯤꯔꯥ?" "ꯁꯤꯗ ꯏꯃꯥꯟꯅꯕꯤ ꯑꯃꯒ ꯆꯪꯉꯛꯄꯅꯤ꯫ ꯅꯪ ꯃꯥꯟꯕ ꯑꯃ ꯎꯈꯤ ꯍꯥꯏꯗꯅ ꯇꯥꯟꯅꯔꯛꯄꯅꯤ" ꯍꯥꯏꯔꯒ ꯐꯝꯊꯔꯛꯂꯦ꯫ ꯐꯤꯔꯦꯞꯄꯅ ꯊꯛꯅꯕ ꯑꯦꯛꯁꯇ꯭ꯔꯥ ꯖꯨꯁ ꯑꯃꯒ ꯑꯣꯔꯗꯔ ꯇꯧꯈꯤ꯫ ꯐꯝꯃꯤꯟꯅꯔꯒ ꯋꯥꯔꯤ ꯁꯥꯟꯅꯩ꯫ ꯀꯌꯥ ꯁꯥꯟꯅꯅꯤꯡꯕꯗꯤ ꯐꯥꯎꯔꯝꯗꯦ, ꯑꯗꯨꯕꯨ ꯈꯪꯅ ꯆꯥꯟꯅꯕ ꯊꯦꯡꯅꯔꯕꯅꯤꯅ ꯇꯨꯃꯤꯟꯅ ꯂꯩꯁꯤꯟꯕꯗꯣ ꯅꯨꯡꯉꯥꯏꯔꯣꯏ ꯈꯟꯕꯅ ꯋꯥꯔꯤ ꯁꯥꯟꯅꯕꯅꯤ꯫ "ꯅꯨꯡꯉꯥꯏꯔꯤꯕꯣ? ꯀꯃꯥꯏꯅ ꯇꯧꯔꯤꯒꯦ? ꯊꯦꯡꯅꯈꯤꯗꯕꯁꯨ ꯀꯨꯏꯔꯦ꯫" "ꯍꯣꯏ, ꯅꯨꯡꯉꯥꯏꯔꯤ ꯍꯥꯏꯇꯥꯔꯦ꯫ ꯑꯩꯁꯨ ꯗꯤꯚꯣꯔꯁ ꯇꯧꯅꯔꯦ꯫ ꯌꯨꯝꯗ ꯁꯨꯝ ꯂꯩꯔꯤ, ꯀ꯭ꯂꯤꯅꯤꯛ ꯑꯃꯗꯗꯤ ꯄꯨꯔꯦ꯫" ꯗꯤꯚꯣꯔꯁ ꯄꯜꯂꯛꯄꯗꯨ ꯅꯨꯡꯉꯥꯏꯔꯝꯗꯦ꯫ ꯃꯥꯕꯨ ꯅꯨꯡꯁꯤ ꯅꯨꯡꯁꯤꯅ ꯌꯥꯅꯤꯡꯗ ꯂꯨꯍꯣꯡꯈꯤꯕꯗꯨꯅ ꯑꯃꯗꯤ ꯃꯥꯒꯤ ꯊꯃꯣꯏꯗ ꯐꯤꯔꯦꯞꯄꯒꯤ ꯃꯃꯤ ꯃꯨꯊꯠꯄ ꯉꯝꯗꯕꯅ ꯃꯔꯝ ꯑꯣꯏꯔꯒ ꯌꯨꯝꯕꯥꯜ ꯃꯔꯤꯗ ꯑꯆꯦꯠꯄ ꯉꯝꯗꯕ꯭ꯔꯥ ꯈꯜꯂꯛꯏ꯫ ꯑꯣꯏꯔꯝꯂꯕꯗꯤ ꯈꯟꯕꯅ ꯗꯤꯚꯣꯔꯁꯀꯤ ꯃꯔꯝ ꯍꯪꯕꯗꯁꯨ ꯄꯥꯝꯂꯝꯗ꯭ꯔꯦ꯫ ꯈꯨꯝꯃꯛꯄ ꯄꯥꯎꯈꯨꯝꯗ ꯐꯤꯔꯦꯞꯄ ꯃꯁꯥꯃꯛꯁꯨ ꯄꯛꯁꯤꯜꯂꯛꯂꯕꯗꯤ ꯅꯤꯡꯁꯤꯡ ꯅꯤꯡꯁꯤꯡ ꯅꯨꯡꯉꯥꯏꯔꯣꯏ ꯍꯥꯏꯕ ꯈꯪꯖꯩ ꯃꯁꯥꯅ꯫ ꯅꯣꯡꯊꯥꯡꯅ, "ꯄꯨꯟꯁꯤꯁꯦ ꯇꯝꯕ ꯉꯝꯗꯦ, ꯑꯗꯨꯝ ꯂꯥꯞꯅꯈ꯭ꯔꯦ꯫" "ꯅꯣꯡ ꯐꯥꯗꯣꯛꯁꯨ ꯁꯨꯃꯥꯏꯅ ꯎꯅꯕꯁꯤꯅ ꯍꯦꯟꯅꯕꯨ ꯅꯨꯡꯁꯤꯕꯅꯤꯗ꯫" "ꯍꯣꯏ, ꯃꯒꯨꯟ ꯈꯛ ꯂꯩꯕ ꯅꯠꯇꯦ, ꯍꯧꯈꯤꯕ ꯃꯌꯥꯝꯗꯨꯅ ꯁ꯭ꯋꯔꯒ ꯐꯨꯟꯒꯠꯀꯦ ꯇꯧꯔꯦ꯫" ꯐꯤꯔꯦꯞꯄꯅ ꯑꯇꯣꯞꯄ ꯋꯥ ꯑꯃ ꯊꯩꯗꯣꯛꯅꯕ ꯍꯣꯠꯅꯕꯗ ꯅꯣꯡꯊꯥꯡꯅ ꯏꯃꯣꯁꯟ ꯍꯦꯛꯇ ꯑꯣꯏꯁꯤꯜꯂꯛꯄꯗꯣ ꯍꯩꯅꯕ ꯋꯥꯠꯂꯛꯏ꯫ ꯅꯣꯡꯊꯥꯡꯒꯤ ꯃꯑꯣꯡ ꯃꯇꯧ ꯌꯦꯡꯂꯝꯕ ꯇꯥꯝꯅꯥꯗꯤ ꯁꯥꯎꯅꯤꯡꯕ ꯍꯧꯔꯛꯏ꯫ ꯅꯣꯡꯊꯥꯡꯒꯤ ꯃꯤꯠꯌꯦꯡ ꯅꯥꯌꯦꯡ ꯏꯪꯅ ꯇꯞꯅ ꯅꯨꯄꯥꯁꯦ ꯁꯨꯝꯅꯕ ꯍꯣꯠꯅꯕ ꯂꯣꯏꯅ ꯈꯪꯉꯤ꯫ ꯂꯣꯟꯅ ꯊꯨꯞꯅ ꯅꯠꯇ ꯐꯣꯡꯅ ꯌꯦꯡꯕ ꯍꯧꯔꯛꯂꯝꯃꯤ ꯌꯥꯅꯤꯡꯗꯕꯒꯤ ꯃꯤꯠꯌꯦꯡꯗꯣ꯫ ꯍꯨꯃꯥꯡ ꯄꯣꯛ ꯁꯧꯒꯠꯂꯛꯏ꯫ ꯍꯥꯎꯅ ꯆꯥꯔꯝꯕꯗꯨꯁꯨ ꯑꯣꯛꯈ꯭ꯔꯕꯅꯤ꯫ ꯑꯣꯄꯣꯖꯤꯠꯇ ꯐꯝꯂꯝꯕꯗꯣ ꯃꯅꯥꯛ ꯅꯛꯅ ꯆꯤꯌꯔꯗꯣ ꯒ꯭ꯔꯣꯡ ꯒ꯭ꯔꯣꯡ ꯆꯤꯡꯁꯤꯜꯂꯒ ꯐꯤꯔꯦꯞꯄꯒꯤ ꯅꯥꯛꯇ ꯐꯝꯖꯤꯜꯂꯛꯏ꯫ ꯅꯣꯡꯊꯥꯡ ꯈꯔ ꯉꯛꯄ ꯌꯦꯡꯉꯤ ꯅꯨꯄꯤꯗꯨꯒꯤ ꯑꯦꯇꯤꯆꯨꯠꯇꯣ꯫ ꯉꯁꯥꯏꯈꯩ ꯎꯔꯕꯁꯨ ꯎꯁꯤꯟꯅꯗ ꯂꯩꯔꯝꯕꯗꯣ ꯌꯥꯔꯛꯇ꯭ꯔꯦ꯫ ꯇꯥꯝꯅꯥꯅ ꯃꯉꯣꯟꯗ ꯈꯝꯕꯜꯂꯦ ꯍꯥꯏꯕ ꯄꯔꯥꯗꯨꯃ ꯐꯥꯈ꯭ꯔꯦ ꯐꯤꯔꯦꯞꯄꯅ꯫ ꯅꯣꯡꯊꯥꯡꯅ ꯑꯃꯨꯛ, "ꯀꯅꯥꯅꯣ ꯃꯥꯗꯤ?" "ꯑꯩꯈꯣꯏ ꯑꯉꯥꯡꯁꯤꯡꯅꯤ꯫" ꯇꯥꯝꯅꯥ ꯃꯨꯔꯨꯝ ꯃꯨꯔꯨꯝ ꯁꯣꯜꯂꯤ꯫ "ꯑꯩꯕꯨ ꯑꯉꯥꯡ ꯀꯥꯏꯅ, ꯃꯣꯏ ꯑꯉꯥꯡꯁꯤꯡ ꯀꯥꯏꯅ ꯃꯥꯅ ꯄꯣꯛꯄ꯭ꯔꯥ ꯈꯪꯗꯦꯅꯦ꯫" ꯂꯥꯏꯗꯕꯒꯤ ꯍꯧꯅꯕꯤ ꯅꯨꯡꯁꯤꯃꯟꯗꯕꯩ ꯃꯈꯨꯠ ꯊꯥꯎ ꯇꯩꯕꯗꯨꯅ ꯃꯤꯒꯤ ꯉꯧꯔꯣꯛ ꯉꯧꯕ ꯀꯨꯔꯇꯤꯗꯨꯗ ꯁꯠ ꯅꯥꯟꯁꯤꯜꯂꯛꯏ꯫ ꯅꯣꯡꯊꯥꯡ ꯎꯔꯝꯗꯦ, ꯐꯤꯔꯦꯞꯄꯁꯨ ꯎꯍꯧꯗꯦ꯫ ꯇꯥꯝꯅꯥ ꯀꯦꯁꯤꯟꯅꯔꯛꯏ꯫ "ꯆꯠꯂꯁꯤ ꯕꯥ꯫" "ꯉꯥꯏꯈꯣ, ꯍꯜꯂꯗꯧꯅꯤ, ꯉꯥꯏꯍꯥꯛ ꯉꯥꯏꯌꯨ꯫" "ꯑꯁ, ꯌꯥꯝ ꯂꯩꯅꯤꯡꯕ꯭ꯔꯥ ꯈꯪꯗꯦ꯫ ꯑꯩ ꯆꯠꯅꯤꯡꯉꯦ, ꯍꯧꯒꯠꯂꯣ꯫" "ꯉꯥꯛꯇꯪ ꯉꯥꯏꯈꯣꯁꯦ, ꯃꯤꯅꯤꯠ 3ꯃꯨꯛ꯫" ꯇꯥꯝꯅꯥꯅ ꯍꯥꯏꯔꯛꯄꯗ ꯏꯌꯥ ꯌꯥꯖꯕ ꯐꯤꯔꯦꯞꯄꯒꯤ ꯃꯑꯣꯡꯗꯣ ꯅꯣꯡꯊꯥꯡ ꯈꯤꯇꯪ ꯃꯄꯨꯛꯅꯤꯡ ꯅꯨꯡꯁꯤꯔꯛꯏ꯫ ꯃꯍꯧꯁꯥꯅ ꯐꯤꯔꯦꯞꯄꯁꯦ ꯁꯨꯛꯁꯥꯎꯁꯨ ꯁꯥꯎꯒꯟꯗꯕꯅꯤ꯫ ꯃꯥꯅ ꯍꯥꯏꯔꯤꯈꯩꯁꯨ ꯌꯥꯖꯕꯅꯤ꯫ ꯃꯥꯅ ꯍꯥꯏꯕꯗ ꯌꯥꯈꯤꯗꯕ ꯃꯇꯥꯡ ꯍꯥꯏꯕꯕꯨ ꯂꯨꯍꯣꯡꯂꯁꯤ ꯍꯧꯗꯣꯛꯈꯤꯕꯒꯤ ꯃꯇꯥꯡꯗꯨ ꯈꯛꯅꯤ꯫ ꯊꯛꯅꯕ ꯑꯦꯛꯁꯇ꯭ꯔꯥ ꯑꯣꯔꯗꯔꯗꯨꯁꯨ ꯄꯨꯁꯤꯜꯂꯛꯂꯦ꯫ ꯊꯛꯃꯤꯟꯅꯩ꯫ ꯑꯗꯨꯕꯨ ꯇꯥꯝꯅꯥꯗꯤ ꯁꯨꯝ ꯁꯨꯝ ꯁꯥꯎꯅꯤꯡꯕ ꯍꯦꯜꯂꯛꯄꯅ ꯅꯣꯡꯊꯥꯡꯁꯦ ꯐꯨꯅꯤꯡꯂꯛꯂꯕꯅꯤ꯫ ꯉꯥꯅꯨ ꯁꯥꯗꯅ ꯃꯆꯤꯟ ꯇꯨꯝꯊꯣꯛꯄꯗ ꯂꯣꯏꯈ꯭ꯔꯦ꯫ ꯋꯥꯅ ꯍꯦꯛ ꯉꯥꯏꯈ꯭ꯔꯦ ꯖꯨꯁ ꯊꯛꯄ ꯂꯣꯏꯕꯗꯣ꯫ ꯑꯅꯤꯗꯨꯅ ꯋꯥꯔꯤ ꯁꯥꯕꯗꯣ ꯑꯃꯗ ꯑꯃꯨꯛ ꯌꯦꯡ, ꯑꯃꯗ ꯑꯃꯨꯛ ꯏꯁꯥꯎ ꯁꯥꯎꯅ ꯌꯦꯡꯉꯤ꯫ ꯃꯇꯣꯝ ꯑꯃꯨꯛꯁꯨ ꯅꯣꯡꯊꯥꯡꯗ ꯌꯦꯡꯅ ꯌꯦꯡꯅ, "ꯏꯀꯦ ꯍꯦꯛ ꯀꯦꯁꯤꯟꯅꯔꯗꯅ ꯃꯁꯛ ꯐꯖꯔꯦꯅ ꯅꯨꯄꯥꯁꯦ ꯐꯥꯒꯦ ꯍꯥꯏꯔꯤ ꯃꯥꯜꯂꯦꯅꯦ, ꯇꯧꯉꯝꯕꯤ ꯍꯥꯏꯁꯤꯅꯤ꯫ ꯀꯨꯔꯇꯤ ꯃꯆꯤꯁꯤꯗ ꯊꯥꯎꯒꯤ ꯃꯍꯨꯠꯇ ꯅꯞ ꯑꯣꯏꯅ ꯍꯦꯛ ꯁꯤꯠꯆꯤꯟꯕ꯫" ꯊꯕꯛ ꯈꯔ ꯆꯤꯟꯕꯅꯔꯥ ꯐꯣꯟ ꯌꯦꯡꯕ ꯁꯪꯗꯦ꯫ ꯍꯧꯖꯤꯛꯈꯛ ꯀꯦꯕꯤꯟꯗꯨꯗ ꯉꯥꯏꯍꯥꯛ ꯐꯝꯃꯤ꯫ ꯃꯉꯛꯇꯨ ꯊꯦꯛ ꯊꯦꯛ ꯊꯦꯛꯏ꯫ ꯃꯈꯨꯠ ꯃꯁꯥꯁꯤꯡꯗꯣ ꯇꯤꯡꯊꯣꯛꯂꯒ ꯇꯤꯡꯂꯤ ꯌꯥꯡꯂꯤ ꯂꯝꯃꯤ꯫ ꯐꯣꯟ ꯑꯃꯨꯛꯁꯨ ꯅꯤꯡꯁꯤꯡꯉꯛꯏ, ꯅꯤꯉꯣꯜꯒꯤ ꯇꯦꯛꯁ ꯂꯩꯔꯝꯗꯦ꯫ ꯃꯥꯅ ꯊꯥꯈꯤꯕ ꯃꯦꯁꯦꯖꯇꯣ ꯂꯥꯏꯛ ꯅꯝꯕꯈꯛ ꯑꯣꯏꯔꯝꯃꯤ꯫ ꯑꯃꯨꯛ ꯍꯟꯖꯤꯟꯅ ꯊꯥꯖꯤꯜꯂꯤ꯫ "ꯇꯦꯛꯁꯀ ꯍꯜꯂꯛꯇꯦꯀꯣ ꯃꯤ ꯃꯆꯥꯗꯤ꯫" ꯅꯤꯉꯣꯜꯗꯨ ꯔꯤꯄ꯭ꯂꯥꯏ ꯁꯠ ꯍꯜꯂꯛꯏ꯫ "ꯔꯤꯄ꯭ꯂꯥꯏ ꯄꯤꯕꯗ ꯕꯦꯡ ꯑꯦꯀꯥꯎꯟꯗ ꯂꯨꯄꯥ 500 500 ꯁꯠ ꯁꯠ ꯆꯪꯉꯛꯅꯤ ꯍꯥꯏꯔꯗꯤ ꯍꯟꯅꯤꯡꯗꯧꯕ꯫ ꯑꯗꯣ ꯃꯇꯝ ꯈꯔ ꯐ꯭ꯔꯤꯗ ꯇꯦꯛꯁ ꯈꯔ ꯈꯔ ꯍꯜꯂꯛꯑꯁꯨ ꯍꯌꯦꯡ ꯀꯅꯥ ꯈꯪꯕꯅꯣ, ꯑꯩꯒꯤ ꯁꯦꯡꯒꯥꯎꯒꯤ ꯃꯄꯨ ꯊꯣꯛ ꯑꯣꯏꯔꯛꯄꯁꯨ꯫" "ꯍꯛꯆꯥꯡ ꯅꯨꯡꯉꯥꯏꯇꯦ, ꯌꯥꯝ ꯂꯥꯡꯅꯨ꯫ ꯚꯣꯏꯁ ꯃꯦꯁꯦꯖꯁꯨ ꯅꯠꯇꯅ ꯂꯥꯡꯅꯨ ꯀꯥꯏꯅ꯫ ꯑꯗꯣ ꯅꯝꯕꯔ ꯑꯝꯇ ꯄꯤꯔꯛꯑꯣ꯫" "ꯀꯩ ꯅꯝꯕꯔꯅꯣ? ꯁꯦꯟꯗꯜ ꯅꯝꯕꯔꯔꯣ? ꯋꯥ ꯉꯥꯡꯕꯗꯤ ꯌꯥꯝ ꯍꯩꯔꯦꯅꯦ, ꯐ꯭ꯌꯨꯆꯔ ꯅꯣꯚꯦꯂꯤꯁꯅꯤꯅ꯫" "ꯑꯗꯨꯝꯕ ꯀꯔꯦꯝ ꯀꯊꯥꯏꯅꯕꯗꯣ ꯇꯧꯔꯛꯀꯅꯣ꯫" ꯅꯤꯉꯣꯜꯅ ꯂꯥꯟꯅ ꯈꯜꯂꯛꯄꯗꯨꯗ, "ꯁꯣꯔꯤ, ꯀꯔꯦꯝꯅꯕꯗꯤ ꯅꯠꯇꯦ꯫" ꯍꯜꯂꯛꯈꯤꯗ꯭ꯔꯦ꯫ ꯁꯤꯟ ꯇꯧꯈ꯭ꯔꯒ ꯃꯥꯁꯨ ꯃꯈꯥ ꯇꯥꯅ ꯍꯟꯖꯤꯜꯂꯒ ꯊꯥꯔꯝꯗꯦ꯫ ꯅꯨꯄꯤꯗꯨꯅ ꯂꯥꯟꯅ ꯂꯧꯒꯦ ꯇꯧꯕ ꯃꯑꯣꯡꯗ ꯃꯁꯥꯗꯨ ꯕ꯭ꯔꯦꯛ ꯈꯤꯇꯪ ꯐꯥꯖꯩ꯫ ꯁꯣꯝꯗ ꯅꯤꯉꯣꯜ ꯃꯁꯥ ꯂꯣꯏꯅ ꯊꯤꯟꯗꯣꯛꯄꯩ ꯐꯃꯨꯡꯗ ꯅꯥꯍꯦꯔꯒ ꯇꯥꯔꯕꯅꯤ꯫ ꯂꯤꯟꯊꯣꯏꯅ ꯁꯦꯕꯥꯒ ꯇꯧꯔꯝꯃꯤ꯫ ꯃꯁꯥ ꯀꯟꯈꯠꯅꯕ ꯅꯨꯡꯉꯥꯏꯅꯕ ꯍꯣꯠꯅꯕꯤꯔꯝꯃꯤ꯫ ꯑꯗꯨꯕꯨ ꯂꯤꯟꯊꯣꯏꯒꯤ ꯁꯦꯕꯥ ꯃꯔꯛꯇ ꯃꯥꯕꯨ ꯃꯌꯨꯝ ꯄꯥꯟꯅꯕ ꯍꯥꯏꯔꯛꯄ ꯋꯥꯍꯩꯗꯨꯗꯅ ꯍꯦꯟꯅ ꯄꯣꯊꯥꯕ ꯐꯪꯗ꯭ꯔꯦ ꯃꯥꯗꯤ꯫ ꯃꯀꯣꯛ ꯆꯤꯛꯄ ꯍꯦꯟꯒꯠꯂꯛꯄꯅ ꯃꯃꯥꯒꯤ ꯁꯦꯕꯥꯒ ꯄꯥꯝꯗ꯭ꯔꯦ ꯍꯥꯏꯅ ꯊꯣꯡ ꯊꯤꯡꯖꯤꯜꯂꯒ ꯍꯤꯞꯈ꯭ꯔꯦ ꯃꯃꯥ ꯇꯥꯟꯊꯣꯛꯈ꯭ꯔꯒ꯫ ꯏꯃꯥ ꯉꯥꯛꯅꯅꯕ ꯍꯣꯠꯅꯔꯤꯉꯩꯗ ꯅꯨꯄꯥ ꯑꯃꯃꯨꯛ ꯌꯥꯎꯁꯜꯂꯛꯑꯦ꯫ ꯄꯦꯜꯂꯕ ꯄꯨꯟꯁꯤꯅꯤ ꯂꯩꯁꯥꯔꯤꯉꯩ ꯄꯨꯟꯁꯤꯁꯦ꯫ ꯍꯣꯏ, ꯌꯥꯝꯕꯨꯗꯤ ꯅꯨꯡꯉꯥꯏ ꯍꯥꯏꯕꯕꯨ ꯁ꯭ꯇ꯭ꯔꯦꯁ ꯂꯩꯕ ꯊꯕꯛꯇꯤ ꯌꯥꯝ ꯇꯧꯏ꯫ ꯄꯥꯝꯗꯕ ꯅꯨꯄꯥꯅ ꯇꯥꯟꯅꯔꯛꯑꯁꯨ ꯃꯊꯥ ꯁꯥꯏ꯫ ꯅꯨꯄꯥ ꯑꯐꯕꯒꯤ ꯋꯥꯔꯤ ꯄꯨꯁꯜꯂꯛꯑꯁꯨ ꯏ ꯀꯥꯏ꯫ ꯄꯦꯜꯂꯦꯗ, ꯄꯦꯜꯂꯦꯗ꯫ ꯆꯍꯤ 40-50ꯃꯨꯛ ꯂꯩꯁꯥꯕ ꯌꯥꯔꯗꯤ thanks God ꯍꯥꯏꯗꯧꯕ꯫ ꯁꯣꯝꯗꯅ ꯒꯥꯔꯗꯦꯟꯗꯩ ꯊꯣꯔꯛꯂꯒ ꯗ꯭ꯔꯦꯁꯀꯤ ꯁꯣꯔꯨꯝ ꯑꯃꯗ ꯆꯪꯉꯛꯏ꯫ ꯇꯥꯝꯅꯥꯒꯤ ꯃꯦꯛꯁꯤ ꯑꯃ ꯂꯩꯔꯒ ꯁꯦꯠꯍꯟꯗꯨꯅ ꯌꯦꯡꯉꯤ꯫ ꯄꯛꯆꯈ꯭ꯔꯦ꯫ ꯑꯆꯝꯕ ꯃꯆꯨꯅꯤ, ꯑꯗꯨꯅ ꯀꯦꯗꯕ ꯃꯉꯣꯟꯗꯗꯤ ꯄꯛꯆꯈ꯭ꯔꯦ꯫ ꯃꯗꯨ ꯑꯣꯏꯅ ꯑꯗꯨꯝ ꯁꯦꯠꯂꯒ ꯊꯣꯔꯛꯂꯦ꯫ ꯁꯨꯝ ꯃꯇꯦꯛ ꯑꯃ ꯀꯣꯏꯊꯣꯛ ꯊꯣꯔꯛꯄꯗ ꯌꯥꯝꯅ ꯐꯖꯕ ꯃꯐꯝ ꯑꯃ ꯊꯦꯡꯅꯔꯦ꯫ ꯂꯩ ꯈꯔ ꯆꯒꯨꯡꯅꯅ ꯁꯥꯠꯄ ꯂꯝꯕꯤꯒꯤ ꯁꯤꯗꯥꯏ ꯑꯃ꯫ ꯇꯥꯝꯅꯥ ꯃꯈꯨꯠꯅ ꯈꯥꯝꯃꯣ ꯍꯥꯏꯅ ꯐꯤꯔꯦꯞꯄꯒꯤ ꯂꯦꯡꯖꯨꯝꯗ ꯄꯣꯞ ꯄꯣꯞ ꯊꯥꯔꯛꯏ꯫ ꯈꯥꯝꯈ꯭ꯔꯦ꯫ ꯀꯨꯝꯊꯔꯛꯂꯒ ꯂꯩ ꯃꯔꯛꯇꯨꯗ ꯆꯪꯁꯤꯟꯈ꯭ꯔꯒ ꯐꯤꯔꯦꯞꯄꯕꯨ ꯐꯣꯇꯣ ꯀꯥꯞꯅꯕ ꯑꯃꯨꯛ ꯀꯧꯁꯤꯜꯂꯤ꯫ ꯅꯨꯄꯥꯗꯨꯁꯨ ꯃꯣꯃꯣꯟ ꯇꯧꯔꯒ ꯀꯦꯃꯦꯔꯥ ꯄꯥꯏꯗꯨꯅ ꯆꯪꯁꯤꯜꯂꯛꯏ꯫ ꯇꯥꯝꯅꯥꯅ ꯇꯧꯕ ꯄꯣꯁꯇꯣ ꯃꯥꯅ ꯐꯣꯇꯣ ꯅꯝꯃꯤ꯫ ꯄꯣꯁ ꯑꯃꯗꯩ ꯁꯨꯛꯍꯦꯟ ꯍꯦꯟꯗꯕꯗꯨꯗ, "ꯑꯗꯨꯏ ꯄꯣꯁꯇꯣ ꯌꯥꯔꯦ, ꯀꯨꯏꯃꯟꯈ꯭ꯔꯦ, ꯑꯃ ꯁꯤꯜꯂꯣ ꯃꯖꯥ ꯏꯕꯦꯝꯃ꯫" "ꯍꯦꯛ ꯐꯖꯔꯝꯗꯕꯗ ꯅꯍꯥꯟꯃꯨꯛ ꯈꯧꯔꯤ ꯃꯦꯠꯄ ꯑꯗꯨꯃꯥꯏꯅ ꯃꯦꯠꯂꯦ ꯈꯪꯉꯨ꯫" "ꯌꯥꯔꯦ, ꯋꯥ ꯉꯥꯡꯒꯅꯨ꯫ ꯁꯣꯔ ꯊꯤꯡꯉꯨ꯫ ꯔꯦꯗꯤ? 1, 2, 3꯫" ꯍꯥꯏꯔꯛꯄꯗꯨꯗ ꯑꯁꯦꯡꯕꯩꯁꯨ ꯊꯤꯡꯂ ꯃꯥꯜꯂꯦ꯫ ꯐꯤꯔꯦꯞꯄꯗꯤ ꯈꯪꯖꯕ ꯅꯠꯇꯦ꯫ ꯐꯣꯇꯣ ꯑꯃ ꯑꯅꯤ ꯐꯖꯩ ꯍꯥꯏꯗꯨꯅ ꯑꯗꯨꯒꯤ ꯄꯣꯁꯇꯨꯗꯩ ꯂꯦꯡꯒꯅꯨ ꯍꯥꯏꯔꯒ ꯀꯥꯞꯄꯤꯔꯝꯃꯤ꯫ ꯇꯥꯝꯅꯥ ꯁꯣꯔ ꯇꯠꯀꯦ ꯇꯧꯔꯒ ꯋꯥꯅ ꯍꯥꯏꯔꯛꯏ, "ꯌꯥꯗ꯭ꯔꯤꯕꯣ, ꯁꯣꯔ ꯀꯨꯏꯅ ꯊꯤꯡꯕ ꯉꯝꯗ꯭ꯔꯦ꯫" "ꯑꯁꯦꯡꯕꯩ ꯁꯣꯔ ꯊꯤꯡꯉꯤꯔꯣ? ꯑꯩꯗꯤ ꯂꯛꯅꯕꯅꯦ꯫" ꯁꯣꯔ ꯊꯤꯡꯉꯨꯕꯩ ꯍꯣꯟꯊꯔꯛꯏ, ꯑꯗꯨꯒ ꯁꯣꯔ ꯃꯄꯤ ꯍꯣꯜꯂꯤ꯫ ꯑꯁ, ꯕꯦꯔꯥ ꯌꯥꯝ ꯀꯥꯏ ꯁꯂꯨꯡꯕ ꯅꯪꯁꯦ꯫ ꯑꯩꯗꯤ ꯑꯁꯦꯡꯕꯩ ꯃꯥꯜꯂꯨꯔꯦ꯫ ꯐꯤꯔꯦꯞꯄꯁꯨ ꯇꯥꯝꯅꯥꯏ ꯃꯅꯥꯛ ꯆꯪꯁꯤꯜꯂꯛꯂꯒ ꯇꯥꯝꯅꯥꯗ ꯃꯥꯅ ꯀꯥꯞꯈꯤꯕ ꯐꯣꯇꯣꯁꯤꯡꯗꯣ ꯃꯊꯪ ꯃꯊꯪ ꯆꯤꯡꯊꯔꯒ ꯌꯦꯡꯍꯜꯂꯝꯃꯤ꯫ ꯍꯣꯔꯦꯟ ꯌꯨꯝꯗ ꯏꯗꯤꯠ ꯐꯖꯅ ꯇꯧꯕꯤꯔꯒꯦ, ꯑꯗꯨꯒ ꯅꯪꯉꯣꯟꯗ ꯊꯥꯕꯤꯔꯛꯑꯒꯦ꯫ ꯍꯜꯂꯁꯦ ꯍꯧꯖꯤꯛꯀꯤꯗꯤ꯫ ꯅꯪꯒꯤꯁꯨ ꯑꯃ ꯀꯥꯞꯄꯤꯒꯦ꯫ ꯍꯩꯔꯣꯏ꯫ ꯇꯥꯝꯅꯥ ꯃꯥꯒꯤ ꯐꯣꯟꯗꯣ ꯁꯠ ꯎꯠꯂꯒ, "ꯁꯤꯗ ꯀꯥꯞꯄꯤꯒꯦ꯫" "ꯑꯩ ꯁꯤꯗ ꯀꯥꯞꯅꯤꯡꯗꯦ꯫ ꯍꯣꯔꯦꯟ ꯍꯟꯈꯤꯕꯗ ꯑꯣꯏꯅ ꯂꯝꯕꯤꯗ ꯀꯥꯞꯄꯁꯦ꯫" "ꯑꯗꯨꯗꯤ ꯑꯩꯁꯨ ꯀꯥꯞꯅꯤ꯫ ꯍꯌꯦꯡꯁꯨ ꯁꯨꯃꯥꯏꯅ ꯆꯠꯁꯦ꯫ ꯁꯨꯃꯥꯏꯅ ꯆꯠꯄꯁꯦ ꯌꯥꯝ ꯅꯨꯡꯉꯥꯏ ꯁꯂꯨꯡꯕ꯫" "ꯅꯨꯡꯇꯤꯒꯤ ꯆꯠꯄꯗꯤ ꯌꯥꯔꯣꯏ꯫ ꯅꯪꯗꯤ ꯊꯕꯛ ꯂꯩꯇꯕꯅꯤꯅ ꯌꯥꯏ, ꯑꯩꯗꯤ ꯊꯕꯛ ꯌꯥꯝꯃꯤ꯫" "ꯑꯗꯨꯗꯤ ꯑꯩꯒꯤꯁꯨ ꯊꯕꯛ ꯑꯃ ꯄꯤꯔꯣ꯫ ꯅꯪꯕꯨ ꯗ꯭ꯔꯣꯌꯤꯡ ꯌꯦꯛꯄ ꯌꯥꯝ ꯄꯥꯝꯗꯥꯏꯅꯦ? ꯌꯦꯛꯎꯗꯅ꯫" "ꯍꯩꯇꯦꯗ, ꯀꯥꯕꯛ ꯀꯥꯕꯛ ꯍꯩꯕ ꯈꯛꯅꯤ꯫ ꯑꯩꯁꯦ ꯑꯃꯨꯛꯃꯨꯛ ꯈꯜꯂꯤꯅꯤ, ꯃꯤꯔꯦꯝ ꯁꯨꯝ ꯑꯣꯏꯔꯒ ꯄꯨꯟꯁꯤꯁꯦ ꯂꯣꯏꯈꯤꯗ꯭ꯔꯅ꯫" "ꯑꯗꯨꯗꯤ ꯑꯐꯕ ꯍꯥꯎꯁ ꯋꯥꯏꯐ ꯑꯣꯏꯅꯕ ꯆꯥꯛ ꯑꯦꯟꯁꯥꯡ ꯊꯣꯡꯕ ꯇꯝꯃꯣꯗꯅ꯫ ꯑꯗꯣ ꯍꯌꯦꯡ ꯑꯩꯗꯤ ꯅꯪꯁꯦ ꯅꯆꯥꯒ ꯃꯤꯊꯥꯏ ꯃꯨꯟꯅꯔꯒ ꯈꯠꯅ ꯂꯩꯔꯝꯗꯧ ꯃꯥꯜꯂꯤ꯫ ꯋꯥꯊꯤ ꯌꯥꯝ ꯄꯥꯝꯅꯨ, ꯊꯦꯡꯉꯦ, ꯍꯜꯂꯁꯤ ꯂꯥꯛꯑꯣ꯫" ꯍꯥꯏꯔꯒ ꯃꯥꯅ ꯑꯣꯏꯅ ꯒ꯭ꯌꯥꯟ ꯇꯥꯁꯤꯜꯂꯝꯃꯒ ꯆꯠꯈꯤ꯫ ꯐꯤꯔꯦꯞꯄꯁꯨ ꯃꯥꯅ ꯍꯦꯛ ꯂꯥꯟꯕ ꯇꯥꯍꯧꯔꯤ ꯄꯣꯠꯅꯤ꯫ ꯁꯣꯝꯗꯅ ꯕꯣꯔꯤꯁ ꯍꯟꯅꯕ ꯊꯣꯔꯛꯏ꯫ ꯊꯣꯏꯁꯨ ꯕꯣꯔꯤꯁ ꯍꯟꯕꯗ ꯌꯥꯎꯗꯣꯏꯒꯤ ꯄ꯭ꯔꯞ ꯄ꯭ꯔꯞ ꯇꯥꯟꯅꯔꯛꯏ꯫ "ꯉꯥꯏꯈꯣ ꯍꯥꯏꯕꯅꯦ, ꯑꯩ ꯒꯥꯔꯤ ꯄꯨꯔꯛꯇꯦ, ꯉꯥꯏꯈꯣ ꯍꯥꯏꯕ꯫" ꯕꯣꯔꯤꯁ ꯁꯠ ꯑꯣꯟꯁꯤꯜꯂꯛꯏ꯫ "ꯑꯗꯣ ꯀꯩꯗꯧꯁꯦ ꯍꯥꯏꯕꯅꯣ? ꯅꯪ ꯒꯥꯔꯤ ꯄꯨꯔꯛꯇꯦꯅ ꯑꯩꯅ ꯑꯃꯨꯛ ꯊꯤꯟꯕꯤꯌꯨ ꯍꯥꯏꯔꯕ?" "ꯁꯣꯅꯤꯀꯥ ꯑꯣꯏꯔꯗꯤ ꯅꯪ ꯊꯤꯟꯒꯦ ꯍꯥꯏꯅꯤꯅꯦ꯫ ꯑꯁꯤꯒ ꯀꯣꯏꯅꯗ꯭ꯔꯤꯉꯩꯗꯤ ꯑꯩꯉꯣꯟꯗ ꯀꯣꯏꯕ ꯆꯠꯁꯤꯒ ꯌꯥꯗꯕꯗ ꯁꯥꯎꯈꯤꯗꯥꯏ? ꯇꯦꯛꯁ ꯍꯜꯂꯛꯇ꯭ꯔꯦ ꯁꯥꯎꯏ, ꯑꯩꯁꯦ ꯅꯇꯨ ꯐꯪꯗ꯭ꯔꯤꯀꯥꯟꯗꯅ ꯅꯇꯨꯒꯤ ꯇꯥꯏꯞꯇ ꯂꯣꯏꯅꯔꯒ ꯍꯧꯖꯤꯛꯅ ꯍꯟꯅꯒ ꯌꯦꯡꯉꯛꯇꯦꯅꯦ꯫" "ꯁꯣꯅꯤꯀꯥ ꯑꯣꯏꯔꯒ ꯂꯥꯟꯅ ꯈꯟꯅꯤ ꯇꯧꯕꯅꯤ, ꯅꯪ ꯅꯨꯡꯁꯤꯗꯕꯩ ꯅꯠꯇꯦꯕ꯫" ꯑꯅꯤꯗꯨꯅ ꯒꯦꯠꯇꯨꯗ ꯋꯥ ꯉꯥꯡꯅꯔꯤꯉꯩ ꯅꯤꯡꯈꯣꯝꯕꯅ ꯁꯣꯅꯤꯀꯥ ꯄꯨꯔꯒ ꯒꯥꯔꯤ ꯊꯧꯗꯣꯛꯈꯤꯕꯗꯨ ꯎꯈ꯭ꯔꯦ꯫ ꯋꯥ ꯉꯥꯡꯅꯔꯝꯕ ꯑꯅꯤꯃꯛ ꯆꯞ ꯂꯦꯞꯄꯤ, ꯌꯦꯡꯉꯤ ꯊꯧꯈꯤꯕ ꯒꯥꯔꯤꯗꯨꯗ꯫ ꯊꯣꯏꯗꯨ ꯕꯣꯔꯤꯁꯇ ꯌꯦꯡꯉꯛꯏ, ꯈꯔ ꯅꯨꯡꯉꯥꯏꯇꯕꯒꯤ ꯃꯁꯛ ꯎꯕꯗ ꯑꯃꯨꯛꯁꯨ ꯅꯨꯡꯉꯥꯏꯔꯝꯗꯦ꯫ ꯃꯥꯅ ꯁꯨꯝ ꯅꯨꯡꯁꯤꯖꯔꯁꯨ, ꯃꯥꯅ ꯁꯣꯅꯤꯀꯥ ꯃꯈꯣꯏ ꯑꯅꯤ ꯄꯨꯟꯈꯤꯕꯗ ꯅꯨꯡꯉꯥꯏꯇꯕ ꯐꯥꯎꯔꯨꯔꯁꯨ, ꯕꯣꯔꯤꯁꯅ ꯅꯨꯡꯉꯥꯏꯇꯕ ꯎꯕꯗ ꯃꯥꯁꯨ ꯅꯨꯡꯉꯥꯏꯖꯔꯝꯗꯦ꯫ ꯊꯣꯏꯅ, "ꯁꯨꯝ ꯆꯨꯝꯅ ꯍꯟꯃꯤꯟꯅꯕ ꯑꯣꯏꯔꯝꯅꯤꯗ꯫ ꯅꯨꯄꯥ ꯅꯣꯏꯁꯨ ꯚꯥꯞꯇꯤ ꯋꯥꯡꯈ꯭ꯔꯦꯍꯦ꯫" "ꯑꯩꯅ ꯀꯔꯤ ꯈꯜꯂꯗꯅ ꯅꯪꯅ ꯏꯃꯥ ꯑꯃꯨꯛ ꯁꯥꯔꯛꯏꯅꯣ? ꯂꯩꯍꯧꯔꯣ ꯅꯪ꯫" ꯒꯥꯔꯤꯗꯨ ꯊꯧꯔꯒ ꯑꯗꯨꯝ ꯍꯟꯈ꯭ꯔꯦ꯫ ꯁꯥꯎꯅꯤꯡꯒꯨꯝ ꯂꯥꯛꯀꯨꯝ ꯊꯣꯏ ꯊꯝꯕꯤꯔꯝꯂꯦ꯫ ꯒꯥꯔꯤ ꯊꯧꯅ ꯊꯧꯅ ꯉꯁꯥꯏ ꯁꯣꯅꯤꯀꯥꯅ ꯍꯥꯏꯔꯝꯕꯗꯨꯁꯨ ꯅꯤꯡꯁꯤꯡꯂꯝꯃꯤ꯫ ꯃꯥꯅ ꯍꯟꯃꯤꯟꯅꯔꯁꯦ ꯍꯥꯏꯕꯗ ꯃꯥ ꯈꯔ ꯊꯦꯡꯍꯧꯈꯤꯅꯤ ꯍꯥꯏꯗꯅ ꯌꯥꯈꯤꯗꯕꯅꯤ꯫ ꯊꯣꯏꯅ ꯂꯦꯞꯄꯒ ꯃꯈ꯭ꯋꯥꯡ ꯃꯦꯠꯂ ꯂꯩꯍꯧꯕꯗꯣ ꯁꯥꯏꯠ ꯒ꯭ꯂꯥꯁꯇꯩ ꯎꯔꯛꯏ꯫ ꯑꯃꯨꯛ ꯅꯨꯡꯉꯥꯏꯔꯛꯇ꯭ꯔ ꯃꯥꯜꯂꯦ, ꯒꯥꯔꯤ ꯁꯠ ꯈꯥꯝꯂꯒ ꯂꯩꯈ꯭ꯔꯦ꯫ ꯃꯥꯅ ꯒꯥꯔꯤ ꯍꯦꯛ ꯈꯥꯝꯕꯒ ꯑꯃꯗꯨꯁꯨ ꯅꯣꯛꯃꯤ ꯅꯣꯛꯃꯤ ꯆꯦꯜꯂꯛꯏ, ꯑꯗꯨꯒ ꯇꯣꯡꯈꯠꯈ꯭ꯔꯦ꯫ ꯕꯣꯔꯤꯁꯅ, "ꯊꯦꯡꯕꯤ ꯈꯣꯠꯄꯤꯒ ꯇꯧꯔꯛꯀꯅꯨ, ꯆꯨꯝꯅ ꯇꯣꯡꯉꯨ꯫ ꯑꯗꯨꯒ ꯀꯥꯂꯦꯟꯅꯤ, ꯅꯞꯁꯤꯜꯂꯛꯀꯅꯨ꯫" "ꯑꯣꯀꯦ, ꯔꯣꯖꯔ꯫" ꯅꯨꯃꯤꯗꯥꯡ ꯋꯥꯏꯔꯝ ꯑꯣꯏꯔꯛꯂꯦ꯫ ꯑꯅꯤꯗꯨꯅ ꯃꯌꯨꯝꯂꯣꯝꯗ ꯍꯜꯂꯛꯄꯗꯣ, ꯒꯥꯔꯤ ꯃꯅꯨꯡꯗ ꯇꯥꯝꯅꯥꯅ ꯊꯥꯗꯔꯛꯄ ꯈꯗꯥꯡꯗ ꯐꯤꯔꯦꯞꯄꯗꯤ ꯀꯥꯎꯊꯔꯒ ꯊꯝꯅꯤꯡꯂꯕꯅꯤ꯫ ꯑꯃꯨꯛꯃꯨꯛꯁꯨ ꯆꯩꯊꯠꯄ ꯌꯥꯎꯏ, ꯑꯃꯨꯛꯁꯨ ꯆꯩꯅꯤꯡꯗꯕ ꯃꯇꯥꯡ ꯌꯥꯎꯕꯅ ꯇꯨꯃꯤꯟꯅ ꯂꯩꯊꯣꯛꯏ꯫ ꯇꯥꯝꯅꯥꯅ, "ꯎ ꯃꯌꯥꯝ ꯌꯨꯡꯉ ꯌꯨꯡꯉꯒ ꯍꯧꯕ ꯃꯐꯝꯗꯣ ꯀꯗꯥꯏꯗꯅꯣꯝ ꯑꯣꯏꯗꯥꯏꯅꯦ? ꯐꯣꯟꯗ ꯎꯏꯌꯦ꯫ ꯃꯤꯅ ꯐꯣꯇꯣ ꯀꯥꯞꯄꯒ ꯃꯌꯥꯝ ꯊꯥꯒꯠꯂꯛꯏ꯫ ꯑꯗꯨꯁꯨ ꯐꯖꯩ꯫ ꯎꯁꯦ ꯌꯨꯡꯉꯒ ꯍꯧꯗ꯭ꯔꯗꯤ ꯑꯇꯩ ꯃꯐꯝꯗꯗꯤ ꯐꯩꯅ ꯐꯩꯅ ꯍꯧꯕ꯭ꯔꯥ?" ꯇꯥꯝꯅꯥꯁꯨ ꯃꯆꯤꯟꯕꯥ ꯆꯤꯛꯑꯒ ꯁꯤ ꯆꯤꯡꯈꯠꯂꯒ, "ꯏꯁ, ꯑꯩꯅ ꯍꯥꯏꯗꯤꯅꯦ, ꯃꯌꯥꯝ ꯋꯥꯡꯗ꯭ꯔꯤꯡ ꯋꯥꯡꯗ꯭ꯔꯤꯡ ꯋꯥꯡꯅ ꯍꯧꯕꯗꯣ꯫" "ꯍꯣꯏꯅꯦ, ꯅꯪꯅ ꯍꯥꯏꯅꯤꯡꯉꯤꯗꯣ ꯍꯥꯏꯔꯛꯑꯣ꯫" "ꯑꯗꯨꯗ ꯍꯥꯏꯅꯕꯤ ꯁꯥꯔꯒ ꯍꯥꯏꯕꯤ ꯁꯥꯟꯅꯅꯤꯡꯉꯤ꯫ ꯑꯗꯨꯗ ꯆꯠꯂꯨꯁꯦ ꯅꯣꯡꯃ꯫" "ꯍꯣꯏ, ꯆꯠꯁꯦ꯫ ꯅꯪꯒ ꯆꯠꯃꯤꯟꯅꯕꯁꯦ ꯌꯥꯝ ꯅꯨꯡꯉꯥꯏ꯫ ꯈꯔ ꯇꯣꯏꯅ ꯆꯠꯁꯦ꯫ ꯀꯣꯏꯕꯁꯨ ꯅꯨꯡꯉꯥꯏ꯫ ꯑꯦꯟꯁꯥꯡ ꯑꯍꯥꯎꯕ ꯊꯣꯡꯕ ꯅꯨꯃꯤꯠꯇ ꯍꯔꯥꯎꯕꯗꯩꯅꯦ, ꯀꯣꯏꯕ ꯆꯠꯄ ꯅꯨꯃꯤꯠꯇ ꯍꯦꯟꯅ ꯍꯔꯥꯎꯏꯉꯣ꯫" "ꯍꯣꯏ, ꯍꯣꯏ, ꯑꯩꯅ ꯁꯪꯕꯗ ꯑꯗꯨꯝ ꯄꯨꯕꯤꯅꯤꯗ꯫" ꯍꯜꯂꯛꯂꯦ ꯃꯌꯨꯝꯂꯣꯝꯗ꯫ ꯒꯥꯔꯤ ꯃꯌꯥꯝ ꯈꯥꯝꯃꯒ ꯂꯩꯔꯝꯕꯗ ꯐꯤꯔꯦꯞꯄꯁꯨ ꯀꯤꯁꯣꯔ ꯂꯥꯛꯑꯝꯒꯅꯤ ꯈꯜꯂꯤ꯫ ꯇꯥꯝꯅꯥꯁꯨ ꯃꯄꯥ ꯑꯣꯏꯔꯝꯒꯅꯤ ꯈꯪꯉꯤ꯫ ꯑꯗꯨꯅ ꯍꯔꯥꯎꯕꯒꯤ ꯃꯃꯤ ꯃꯥꯏꯊꯣꯡꯗ ꯂꯩꯇꯦꯡꯂꯛꯏ꯫ "ꯄꯥꯕꯨꯡ ꯍꯜꯂꯛꯑ ꯃꯥꯜꯂꯦ꯫ ꯑꯩꯅ ꯃꯥ ꯎꯅꯤꯡꯕꯗꯧꯅ ꯃꯥꯅꯁꯨ ꯑꯩ ꯎꯅꯤꯡꯂꯝꯒꯅꯤ꯫" ꯒꯥꯔꯤ ꯈꯥꯝꯕꯒ ꯉꯥꯏꯉꯝꯗꯦ꯫ ꯁꯠ ꯀꯨꯝꯊꯔꯛꯂꯒ ꯏꯃꯨꯡ ꯆꯦꯟꯁꯤꯟꯈꯤ꯫ ꯐꯤꯔꯦꯞꯄ ꯍꯟꯕ ꯌꯥꯅꯕ ꯃꯑꯣꯡꯗ ꯒꯥꯔꯤ ꯃꯃꯥꯏ ꯂꯩꯊꯣꯛꯂꯒ ꯈꯥꯝꯂꯝꯂꯒ ꯆꯪꯂꯛꯏ꯫ ꯍꯦꯛ ꯆꯪꯉꯛꯄꯒ ꯌꯨꯝꯌꯥꯏ ꯀꯥꯗꯨꯗꯅꯤ ꯇꯥꯝꯅꯥꯅ ꯃꯅꯨꯡ ꯆꯪꯁꯤꯟꯗꯕꯤꯗ ꯂꯦꯞꯄ ꯂꯩꯔꯝꯕꯗꯣ꯫ ꯐꯤꯔꯦꯞꯄꯁꯨ ꯇꯥꯝꯅꯥꯅ ꯂꯦꯞꯄꯗꯨꯗ ꯃꯥꯁꯨ ꯀꯩꯗꯧꯔꯕꯅꯣ ꯈꯜꯂꯤꯉꯩ ꯎꯔꯛꯂꯦ ꯀꯤꯁꯣꯔꯒ ꯃꯥꯒꯤ ꯑꯅꯧꯕꯤꯗꯨꯒ ꯄꯨꯂꯞ ꯄꯨꯟꯅ ꯁꯣꯐꯥꯗ ꯐꯝꯂꯝꯕꯗꯣ꯫ ꯀꯤꯁꯣꯔ ꯅꯣꯛꯐꯦꯠ ꯍꯧꯒꯠꯂꯛꯂꯒ ꯃꯆꯥꯅꯨꯄꯤꯒ ꯐꯤꯔꯦꯞꯄꯒꯗ ꯍꯔꯥꯎꯖꯅ, "ꯅꯕꯥꯅꯤꯁꯨ ꯀꯥꯏꯗ ꯀꯣꯏꯔꯨꯏꯅꯣ? ꯑꯩꯗꯤ ꯕꯦꯝꯃꯒ ꯃꯥꯒ ꯃꯁꯛ ꯈꯪꯅꯍꯟꯒꯦꯅ ꯄꯨꯔꯛꯄꯅꯤꯅꯦ꯫ ꯕꯦꯝꯃꯒꯤꯁꯨ ꯌꯦꯡꯁꯤꯟꯕꯤꯅꯕ ꯍꯥꯏꯗꯅ ꯁꯤꯗ ꯄꯨꯟꯅ ꯂꯩꯍꯜꯂꯗꯣꯏꯅꯤ ꯍꯌꯦꯡ ꯍꯥꯡꯆꯤꯠꯇꯒꯤꯗꯤ꯫" ꯂꯥꯏꯕꯤꯁꯨ ꯅꯣꯛꯃꯤ ꯅꯣꯛꯃꯤ ꯇꯥꯝꯅꯥꯗ ꯌꯦꯡꯂꯛꯏ꯫ ꯐꯤꯔꯦꯞꯄꯗꯤ ꯑꯇꯩ ꯑꯃꯠꯇ ꯎꯔꯝꯗꯦ, ꯇꯥꯝꯅꯥꯒꯤ ꯇꯨꯝꯗꯨꯅ ꯂꯩꯔꯤꯕ ꯄꯤꯔꯥꯡꯗꯨ ꯈꯛꯅꯤ꯫ ꯅꯣꯛꯃꯤ ꯅꯣꯛꯃꯤ ꯇꯧꯕ ꯁꯛꯂꯣꯟꯗ ꯂꯣꯠꯁꯤꯜꯂꯤꯕ ꯑꯔꯣꯟꯕ ꯑꯁꯦꯡꯕ ꯁꯛꯇꯝꯁꯦ ꯐꯤꯔꯦꯞꯄꯅ ꯃꯌꯦꯛ ꯁꯦꯡꯅ ꯎꯈꯤ꯫ ꯇꯥꯝꯅꯥꯅ, "ꯑꯩ ꯉꯥꯛꯇꯪ ꯄꯣꯊꯥꯔꯨꯈꯤꯒꯦ, ꯆꯠꯂꯨꯕꯒꯤ ꯋꯥꯔꯦ꯫ ꯄꯥꯕꯨꯡ, ꯀꯣꯟꯅ ꯋꯥꯔꯤ ꯁꯥꯟꯅꯔꯁꯦ꯫ ꯑꯗꯨꯒ ꯑꯩꯗꯤ ꯀꯅꯥꯝꯇꯒ ꯃꯁꯛ ꯈꯪꯅꯅꯤꯡꯗꯦ꯫" ꯃꯈꯨꯠ ꯈꯨꯗꯣꯝꯕꯤꯅ ꯂꯥꯏꯕꯤꯗ ꯊꯤꯜꯂꯒ, "ꯍꯌꯦꯡꯈꯩ ꯂꯥꯛꯄꯗ ꯃꯥ ꯄꯨꯔ ꯂꯥꯛꯀꯅꯨ꯫ ꯑꯩ ꯄꯥꯕꯨꯡꯕꯨ ꯁꯥꯎꯅꯤꯡꯉꯛꯀꯦ ꯇꯧꯔꯦ꯫" ꯍꯥꯏꯔꯝꯂꯒ ꯃꯊꯛꯂꯣꯝꯗ ꯀꯥꯈꯠꯂꯛꯏ꯫ ꯀꯥꯒꯤ ꯊꯣꯡꯗꯣ ꯒꯝ ꯂꯥꯎꯅ ꯊꯤꯡꯖꯤꯟꯕꯗꯩ ꯃꯄꯤꯗꯨ ꯇꯞ ꯇꯞ ꯅꯥꯟꯊꯔꯛꯂꯦ꯫ ꯁꯨꯀꯞ ꯀꯞꯇꯅ ꯅꯥꯟꯊꯔꯛꯄꯅꯤ꯫ ꯃꯄꯥꯟ ꯊꯣꯡꯒꯤ ꯁꯛꯇꯝꯗ ꯐꯥꯖꯤꯜꯂꯒ ꯀꯞꯍꯟꯗ꯭ꯔꯕꯁꯨ ꯊꯃꯣꯏꯒꯤ ꯄꯦꯟꯖꯗꯕꯗꯨꯗꯤ ꯄꯤꯔꯥꯡꯅ ꯃꯍꯨꯠ ꯁꯤꯜꯂꯛꯏ꯫ ꯀꯣꯛ ꯀꯣꯛ ꯊꯤꯜꯂꯛꯄꯗ ꯃꯄꯤꯗꯨ ꯁꯠ ꯁꯠ ꯇꯩꯊꯣꯛꯑꯒ ꯊꯣꯡꯗꯣ ꯑꯃꯨꯛ ꯍꯥꯡꯗꯣꯔꯛꯂꯦ꯫ ꯐꯤꯔꯦꯞꯄꯅ ꯈꯥꯎ ꯑꯃ ꯄꯤꯔꯛꯏ꯫ "ꯉꯁꯥꯏ ꯅꯪꯅ ꯁꯦꯠꯂꯛꯄ ꯗ꯭ꯔꯦꯁꯇꯨꯅꯤ꯫" ꯇꯥꯝꯅꯥꯁꯨ ꯊꯨꯅ ꯂꯧꯔꯒ ꯊꯣꯡꯗꯣ ꯊꯤꯡꯖꯤꯟꯒꯦ ꯇꯧꯕꯒ ꯅꯨꯄꯥꯗꯨꯅ ꯃꯈꯣꯡ ꯅꯥꯝꯃ ꯁꯠ ꯊꯥꯡꯖꯤꯟꯗꯨꯅ ꯈꯥꯝꯃꯛꯏ꯫ ꯐꯤꯕꯝꯗꯨꯗ ꯇꯥꯝꯅꯥ ꯐꯤꯔꯦꯞꯄꯗ ꯉꯛꯅ ꯌꯦꯡꯉꯤ꯫ ꯏꯔꯥ ꯊꯥꯡꯕ ꯃꯤꯠꯌꯦꯡꯗꯨꯒ ꯃꯤꯠꯆꯥꯟꯅꯈꯤ꯫ ꯐꯤꯔꯦꯞꯄꯁꯨ ꯎꯁꯤꯜꯂꯣꯏ ꯍꯦꯟꯅ ꯇꯥꯝꯅꯥꯒꯤ ꯄꯤꯔꯥꯡꯗꯣ꯫ ꯃꯥꯅ ꯊꯣꯡ ꯊꯤꯡꯈꯤꯗꯅꯕ ꯈꯥꯝꯂꯤꯕꯗꯣ ꯇꯥꯝꯅꯥꯅ ꯃꯔꯝ ꯈꯪꯗꯅ ꯌꯦꯡꯂꯛꯄꯗꯨꯗ ꯃꯥꯒꯤꯁꯨ ꯄꯤꯅꯤꯡꯉꯥꯏ ꯄꯥꯎꯈꯨꯝ ꯂꯩꯇꯕꯅ ꯉꯥꯛꯇꯤ ꯇꯧꯐꯝ ꯈꯪꯂꯨꯗ ꯄꯣꯀꯦꯠꯇ ꯍꯨꯝꯗꯨꯅ ꯃꯍꯥꯕꯤ ꯁꯥꯟꯅꯈꯤ꯫ ꯉꯁꯥꯏ ꯍꯦꯛꯈꯤꯕ ꯂꯩ ꯑꯄꯠꯄ ꯃꯆꯥ ꯑꯃ ꯌꯥꯎꯔꯝꯃꯤ꯫ ꯑꯗꯨ ꯁꯠ ꯂꯧꯊꯣꯔꯛꯂꯒ ꯇꯥꯝꯅꯥꯗ ꯄꯤꯔꯛꯏ꯫ "ꯉꯁꯥꯏ ꯄꯤꯒꯦ ꯇꯧꯔꯒ ꯀꯥꯎꯔꯦ꯫" ꯄꯤꯔꯛꯏꯕ ꯂꯩꯗꯨꯗ ꯌꯦꯡꯊꯩ꯫ ꯄꯠꯀꯟꯕ ꯑꯣꯏꯕꯒꯤ ꯍꯦꯛꯄꯒ ꯑꯗꯨꯝ ꯄꯠꯈꯤꯕꯒꯤ ꯂꯣꯏꯅ ꯈꯨꯏꯔꯦ꯫ ꯂꯩꯗꯨꯒꯤ ꯃꯅꯥꯗꯨ ꯐꯥꯎ ꯀꯦꯟꯈꯤꯕꯒꯤ ꯃꯔꯨ ꯈꯛꯇ ꯉꯥꯏꯔꯕ ꯂꯩꯅꯤ꯫ ꯐꯤꯔꯦꯞꯄꯁꯨ ꯐꯤꯕꯝ ꯆꯥꯗ꯭ꯔꯕ ꯂꯩꯗ ꯎꯔꯛꯄꯗ ꯈꯧꯗꯦꯝꯃꯛꯏ꯫ ꯈꯔꯁꯨ ꯏꯀꯥꯏꯒꯨꯝ ꯂꯥꯛꯀꯨꯝ ꯂꯠ ꯂꯠ ꯈꯨꯝꯐꯝ ꯈꯪꯗ ꯂꯩꯈꯤ꯫ ꯂꯩꯗꯨꯗ ꯌꯦꯡꯅ ꯌꯦꯡꯅ, "ꯉꯁꯥꯏꯗꯤ ꯌꯥꯝ ꯌꯥꯝ ꯐꯖꯈꯤꯗꯥꯏꯅꯦ ꯁꯤꯕꯣ?"